ꯑꯍꯥꯟꯕꯃꯛꯇꯗ ꯃꯅꯤꯄꯨꯔꯤ ꯁ꯭ꯇꯣꯔꯤ ꯀꯂꯦꯛꯁꯟꯅ ꯑꯗꯣꯝꯕꯨ ꯇꯔꯥꯝꯅ ꯑꯣꯛꯆꯔꯤ꯫ ꯉꯁꯤꯁꯨ ꯑꯩꯍꯥꯛꯅ ꯃꯌꯥꯝꯒꯤꯗꯃꯛꯇ ꯑꯅꯧꯕ ꯋꯥꯔꯤ ꯑꯃ ꯄꯨꯗꯨꯅ ꯂꯥꯛꯆꯔꯦ꯫ ꯋꯥꯔꯤꯁꯤꯕꯨ ꯈꯨꯠ ꯊꯥꯕꯤꯔꯛꯄꯤꯅ ꯕꯤꯅꯤ ꯃꯣꯏꯔꯥꯡꯊꯦꯝ꯫ ꯋꯥꯔꯤꯁꯤꯒꯤ ꯃꯃꯤꯡꯅ ꯀꯣꯗ ꯅꯦꯝ ꯃꯩꯔꯥꯕ꯫ ꯍꯨꯅꯤ ꯈꯪꯂꯕ ꯅꯨꯡꯁꯤꯕ ꯀꯔꯤꯒꯤ ꯊꯛꯅꯤꯡꯂꯨꯏ ꯍꯟꯖꯤꯟ ꯍꯟꯖꯤꯟ? ꯁꯔꯠꯀꯤ ꯊꯥꯅꯤꯜꯒꯨꯝ ꯂꯥꯛꯈꯤꯕ, ꯑꯦꯀꯥꯗꯁꯤ ꯑꯣꯟꯗꯨꯅ ꯍꯟꯈꯤꯕ, ꯆꯍꯤ ꯆꯐꯨꯅꯤ ꯀꯥꯎꯔꯨꯕ ꯅꯣꯡꯃꯥꯡꯈꯥ ꯃꯍꯤ ꯑꯣꯏꯔꯝꯃꯤ꯫ ꯁꯥꯍꯨꯝꯂ ꯈꯜꯂꯨꯏ ꯋꯥꯛꯆꯤꯡꯒꯤ, ꯑꯣꯏꯔꯝꯃꯤ ꯅꯣꯡꯂꯩ ꯁꯖꯤꯕꯨꯒꯤ꯫ ꯑꯉꯧꯕ ꯆꯦꯕꯥꯡꯗꯒꯤ ꯆꯦꯟꯊꯈꯤꯕ ꯑꯉꯥꯡꯕ ꯏꯈꯦꯡ ꯅꯨꯡꯁꯤꯕꯒꯤ꯫ ꯏꯈꯦꯡꯅ ꯃꯨꯛ ꯑꯣꯏꯗꯨꯅ ꯏꯈꯤꯕ ꯅꯨꯡꯁꯤ ꯏꯇꯤꯍꯥꯁ꯫ ꯏꯇꯤꯍꯥꯁ ꯑꯗꯨꯒꯤ ꯂꯩꯃꯥꯏꯗ ꯏꯔꯝꯗꯦ ꯑꯍꯦꯟꯕ ꯀꯔꯤꯁꯨ꯫ ꯇꯥꯔꯝꯃꯤ ꯃꯃꯤ ꯑꯃꯈꯛ꯫ ꯅꯈꯨꯠꯅ ꯄꯦꯟꯅ ꯊꯨꯒꯥꯏꯔꯝꯕ ꯑꯀꯥꯏꯕ ꯊꯃꯣꯏꯒꯤ ꯃꯃꯤ ꯑꯃ꯫ ꯏꯝꯐꯥꯜ ꯃꯌꯣꯜꯗꯒꯤ ꯈꯖꯤꯛꯇꯪ ꯍꯥꯏꯊꯗꯨꯅ ꯂꯩꯕ ꯃꯐꯝꯅꯤ꯫ ꯄꯥꯛꯂꯕ ꯂꯝꯕꯤ ꯑꯗꯨꯒꯤ ꯅꯥꯀꯟꯗ ꯂꯩꯔꯤ ꯄꯤꯛꯇꯛ ꯆꯦꯡꯇꯛꯅ ꯇꯔꯨ ꯇꯅꯥꯟꯕ ꯆꯥ ꯍꯣꯇꯦꯜ ꯑꯃ꯫ ꯑꯌꯨꯛꯀꯤ ꯄꯨꯡ 6 ꯇꯥꯁꯤꯜꯂꯛꯄ ꯑꯗꯨꯗ ꯋꯥꯀꯤꯡ ꯆꯠꯅꯔꯨꯕꯁꯤꯡꯗꯣ ꯍꯩꯖꯤꯜꯂꯛꯂꯒ ꯆꯥ ꯒ꯭ꯂꯥꯁ ꯑꯃꯃꯝ ꯊꯛꯂꯒ ꯋꯥꯔꯤ ꯋꯥꯇꯥꯏ ꯇꯧꯅꯩ꯫ ꯂꯝꯕꯤꯒꯤ ꯃꯇꯥꯏ ꯅꯥꯛ ꯌꯦꯠꯇ ꯍꯧꯔꯤꯕ ꯈꯣꯡꯅꯥꯡ ꯃꯅꯥꯁꯤꯡ ꯑꯗꯣ ꯁꯪꯇ꯭ꯔꯤꯛ ꯁꯪꯕ ꯃꯈꯩ ꯖꯒꯣꯏ ꯁꯥꯏ꯫ ꯃꯥꯂꯪꯕꯒꯤ ꯃꯇꯨꯡ ꯏꯜꯂꯗꯨꯅ ꯍꯪꯒꯠꯈꯤꯕꯗ ꯉꯥꯏꯔꯤꯕ ꯅꯣꯡꯒꯤ ꯅꯣꯡꯂꯤꯛꯅ ꯎꯅꯥ ꯃꯇꯣꯟꯗꯒꯤ ꯈꯤꯛꯊꯔꯛꯂꯒ ꯍꯣꯇꯦꯜꯒꯤ ꯀꯨꯞꯂꯤꯕ ꯇꯤꯟꯗꯨꯒꯤ ꯃꯊꯛꯇ ꯑꯃꯨꯛ ꯇꯥꯁꯤꯜꯂꯤ꯫ ꯌꯦꯡꯕꯗ ꯀꯌꯥꯗꯤ ꯐꯖꯩ꯫ ꯍꯣꯇꯦꯜꯗꯨꯗ ꯐꯝꯂꯤꯕꯁꯤꯡꯗꯣ ꯃꯥꯒꯤ ꯃꯥꯒꯤ ꯊꯣꯛꯄꯅꯤ꯫ ꯃꯅꯤꯜ ꯋꯪ ꯋꯪ ꯀꯥꯔꯕ ꯁꯪꯒꯣꯝ ꯆꯥꯗꯣ ꯃꯥꯡꯗ ꯊꯝꯂꯒ ꯃꯈꯣꯏꯒꯤ ꯊꯣꯛꯄ ꯋꯥꯔꯤꯗ ꯄꯨꯛꯅꯤꯡ ꯂꯨꯞꯁꯤꯟꯅꯩ꯫ ꯉꯁꯤꯗꯤ ꯊꯥꯡꯖ ꯅꯨꯃꯤꯠꯅꯤ꯫ ꯀꯪꯂꯩ ꯑꯦꯛꯁꯄ꯭ꯔꯦꯁ ꯐꯣꯡꯂꯝꯒꯅꯤ, ꯂꯩꯔꯗꯤ ꯑꯃ ꯄꯤꯔꯛꯎ꯫ ꯃꯃꯥꯡꯒꯤ ꯊꯥꯡꯖꯗ ꯊꯣꯛꯈꯤꯕ ꯊꯧꯗꯣꯛꯇꯣ ꯍꯧꯖꯤꯛ ꯐꯥꯎꯕ ꯂꯪꯂꯥ ꯂꯪꯁꯤꯟ ꯈꯪꯕ ꯉꯝꯗ꯭ꯔꯤꯉꯩꯗ ꯑꯅꯧꯕ ꯑꯃꯃꯨꯛ ꯁꯦꯝꯂꯕꯗꯤ ꯃꯈꯣꯏꯁꯨ ꯍꯥꯛꯃꯜꯂꯕ ꯍꯥꯏꯗꯨꯅꯤ꯫ ꯃꯃꯥꯡꯒꯤ ꯊꯥꯡꯖꯗꯨꯗꯤ ꯊꯝꯕꯨ ꯊꯝꯈꯣ꯫ ꯊꯥꯡꯖ ꯀꯌꯥ ꯁꯨꯔꯦ ꯁꯨꯛꯂꯦꯞ ꯂꯦꯞꯇꯅ ꯐꯣꯡꯂꯛꯂꯤꯕꯁꯦ? ꯍꯥꯏꯅꯔꯤꯉꯩ ꯆꯩꯔꯛꯇꯨꯗ ꯈꯕꯔ ꯃꯄꯨꯜ ꯑꯃ ꯀꯣꯜꯂꯒ ꯍꯣꯇꯦꯜꯒꯤ ꯎꯈꯣꯡꯗ ꯂꯦꯞꯂꯒ ꯅꯣꯡ ꯄꯥꯊꯔꯛꯄ ꯉꯥꯏꯔꯝꯕ ꯑꯉꯥꯡ ꯅꯨꯄꯥ ꯃꯆꯥ ꯑꯗꯨꯅ ꯑꯅꯤꯗꯨꯅ ꯐꯝꯂꯤꯕ ꯇꯦꯕꯜꯗꯨꯒꯤ ꯃꯃꯥꯡꯗ ꯄꯦꯄꯔ ꯑꯃ ꯒꯤꯠ ꯊꯝꯂꯛꯏ꯫ ꯑꯗꯨꯒ ꯑꯃꯨꯛꯁꯨ ꯇꯤꯡꯊꯣꯛꯂꯗꯨꯅ ꯍꯥꯏꯔꯛꯏ, "ꯑꯃꯗ 39ꯅꯤ꯫" ꯅꯨꯄꯥ ꯑꯗꯨ ꯂꯤꯠꯂꯤꯕ ꯖꯦꯀꯦꯠꯇꯒꯤ ꯋꯥꯂꯦꯠꯇꯨ ꯂꯧꯊꯣꯛꯂꯒ ꯑꯉꯥꯡꯗꯨꯗ ꯂꯨꯄꯥ 40 ꯄꯤ꯫ ꯈꯨꯗꯛꯇ ꯂꯨꯄꯥ ꯆꯞꯄꯤ ꯑꯃ ꯍꯟꯗꯣꯛꯂꯝꯃꯤ꯫ ꯑꯉꯥꯡꯗꯨ ꯆꯠꯈꯤꯒꯦ ꯍꯣꯠꯅꯔꯛꯄ ꯃꯥꯟꯕ ꯃꯑꯣꯡꯗꯨꯗ ꯅꯨꯄꯥꯗꯨꯅ ꯇꯍꯥ ꯇꯍꯥ ꯍꯪꯉꯤ, "ꯉꯥꯏꯈꯣ ꯏꯕꯨꯡꯉꯣ, ꯃꯁꯤꯒꯤ ꯄꯦꯄꯔꯁꯤ ꯅꯪꯅ ꯀꯗꯥꯏꯗꯒꯤ ꯂꯧꯋꯦ? ꯅꯪꯉꯣꯟꯗ ꯋꯥꯍꯪ ꯄꯥꯎꯍꯪ ꯇꯧꯔꯗꯤ ꯋꯥꯔꯤ ꯋꯥꯈꯣꯡ ꯂꯣꯏꯅ ꯁꯦꯡꯗꯣꯔꯛꯄ ꯌꯥꯔꯤ꯫ ꯑꯣꯟꯊꯣꯛꯅ ꯄꯪꯈ꯭ꯔꯦꯗ ꯄꯨꯂꯤꯁ ꯗꯤꯄꯥꯔꯠꯃꯦꯟꯠꯁꯦ꯫ ꯁꯨꯝꯕ ꯃꯆꯥ ꯃꯆꯥꯁꯤꯡꯗꯒꯤ ꯊꯣꯛꯀꯗꯧꯕꯅꯤ ꯋꯥꯔꯤꯗꯤ꯫" ꯑꯉꯥꯡ ꯅꯨꯄꯥꯗꯨꯅ ꯈꯨꯝꯃꯛꯏ, "ꯍꯣꯀꯔꯁꯤꯡꯒꯤ ꯊꯣꯡꯖꯤꯜꯗ ꯑꯌꯨꯛ ꯌꯥꯍꯧꯔꯛꯄ ꯈꯨꯗꯤꯡꯒꯤ ꯃꯄꯨꯜ ꯃꯄꯨꯜ ꯂꯩꯔꯝꯕꯅꯤ꯫ ꯄꯨꯂꯤꯁꯇ ꯋꯥꯍꯪ ꯍꯪꯂꯁꯨ ꯃꯁꯤꯅꯤ ꯑꯩꯈꯣꯏꯅ ꯈꯨꯝꯒꯗꯧꯕ꯫ ꯑꯩꯈꯣꯏꯗꯤ ꯄꯩꯁꯥ ꯐꯪꯕꯒꯤ ꯌꯣꯟꯕꯅꯤ꯫" ꯍꯥꯏꯔꯝꯂꯒ ꯆꯠꯈ꯭ꯔꯦ ꯑꯉꯥꯡꯗꯣ꯫ ꯃꯈꯨꯠ ꯅꯥꯝꯃꯅ ꯁꯥꯇꯤꯟ ꯇꯨꯞꯂꯤ, ꯃꯈꯨꯠ ꯅꯥꯝꯃꯅ ꯈꯕꯔ ꯃꯄꯨꯜꯗꯣ ꯀꯣꯜꯂꯒ ꯀꯣꯏꯂꯥꯎ ꯂꯥꯎꯗꯨꯅ ꯆꯠꯈꯤ꯫ "ꯈꯕꯔ, ꯈꯕꯔ, ꯊꯥꯡꯖꯒꯤ ꯀꯪꯂꯩ ꯑꯦꯛꯁꯄ꯭ꯔꯦꯁ ꯐꯣꯡꯂꯦ꯫ ꯈꯕꯔ, ꯈꯕꯔ!" ꯑꯉꯥꯡꯗꯨꯅ ꯆꯦꯟꯈꯤꯕ ꯑꯗꯣ ꯉꯥꯏꯍꯥꯛ ꯌꯦꯡꯂꯝꯂꯒ ꯅꯨꯄꯥ ꯑꯅꯤꯗꯣ ꯄꯦꯄꯔꯗ ꯃꯥꯏ ꯑꯣꯟꯁꯤꯜꯂꯤ꯫ ꯃꯀꯣꯛꯇ ꯏꯔꯤꯕꯗꯨ ꯍꯥꯏꯐꯦꯠ ꯌꯦꯡꯂꯒ ꯑꯃꯅ ꯁꯥꯎꯅꯤꯡꯅ ꯍꯥꯏꯔꯛꯏ, ꯈꯣꯟꯖꯦꯜꯗꯨ ꯀꯟꯈꯠꯅ, "ꯃꯈꯣꯏꯒꯤ ꯄꯔꯁꯅꯦꯜ ꯅꯨꯡꯉꯥꯏꯅꯗꯕ ꯑꯗꯨꯗꯤ ꯃꯅꯨꯡꯗ ꯑꯗꯨꯝ ꯂꯣꯏꯁꯤꯟꯒꯦ ꯍꯥꯏꯗꯅ ꯃꯈꯣꯏꯅ ꯂꯩꯕꯥꯛ ꯁꯔꯥ ꯁꯜꯂꯤꯁꯤꯕꯨ ꯀꯔꯤꯗ ꯅꯨꯡꯉꯥꯏꯕ ꯊꯕꯛꯅꯣ? ꯌꯦꯡꯉꯨ, ꯉꯁꯤꯁꯨ ꯑꯃꯨꯛ ꯍꯥꯠꯀꯗꯕ ꯃꯤꯒꯤ ꯃꯃꯤꯡ ꯍꯥꯏꯔꯛꯂꯦ꯫ ꯊꯧꯕ ꯃꯩꯇꯩ, ꯍꯧꯖꯤꯛ ꯍꯧꯖꯤꯛ ꯑꯦꯖꯨꯀꯦꯁꯟ ꯃꯤꯅꯤꯁꯇꯔ ꯑꯣꯏꯔꯤꯕ ꯔꯣꯕꯔꯠ ꯈꯨꯃꯟꯒꯤ ꯃꯈꯨꯔꯥ꯫ ꯁꯤꯕꯒꯤ ꯃꯐꯝꯅ ꯈꯧꯄꯨꯝꯗ ꯂꯩꯕ ꯃꯁꯥꯒꯤ ꯐꯥꯔꯝ ꯍꯥꯎꯁ꯫ ꯀꯔꯝꯅ ꯁꯤꯒꯗꯒꯦ ꯍꯥꯏꯕꯒꯤ ꯃꯔꯝꯅ ꯃꯊꯟꯇ ꯅꯣꯡꯃꯩ ꯀꯥꯞꯁꯤꯟꯖꯗꯨꯅ꯫" ꯃꯌꯦꯛꯇꯨꯃ ꯄꯥꯔꯝꯂꯒ ꯅꯨꯄꯥꯗꯣ ꯁꯥꯎꯅꯤꯡꯂꯞ ꯈꯕꯔꯗꯨ ꯁꯥꯐꯨ ꯀꯟꯅ ꯊꯝꯃꯤ꯫ ꯑꯇꯣꯞꯄ ꯅꯨꯄꯥ ꯑꯃꯗꯨꯅ ꯍꯥꯏꯔꯛꯏ, "ꯁꯔꯀꯥꯔ ꯄꯥꯏꯔꯤꯕ ꯃꯔꯛꯇꯒꯤ ꯑꯃꯅ ꯑꯣꯏꯔꯝꯕꯁꯨ ꯇꯝꯕ ꯉꯝꯗ꯭ꯔꯤ꯫ ꯃꯤꯁꯤ ꯃꯤꯅꯥ ꯌꯥꯎꯔ ꯐꯥꯎꯕ ꯊꯤꯔꯤ ꯊꯤꯔꯤ ꯍꯥꯏꯔꯒ ꯇꯨꯃꯤꯟ ꯂꯩꯁꯤꯟꯕ ꯉꯝꯂꯤꯁꯤꯒꯤ ꯋꯥꯅꯤ꯫ ꯄ꯭ꯔꯖꯥ ꯃꯤꯄꯥꯏꯅꯕ ꯁꯤꯜꯂꯤꯕ꯭ꯔꯥ ꯍꯥꯏꯕꯁꯨ ꯈꯪꯗꯦ꯫ ꯑꯗꯨꯕꯨ ꯃꯁꯤꯒꯤ ꯈꯕꯔꯁꯤꯒꯤ ꯋꯥ ꯉꯥꯛꯇꯁꯨ ꯊꯥꯖꯕ ꯌꯥꯕ ꯅꯠꯇꯦ꯫ ꯑꯩꯅ ꯌꯥꯝ ꯈꯪꯅꯤꯡꯂꯤꯕꯁꯤ ꯑꯇꯩ ꯅꯠꯇꯦ꯫ ꯀꯪꯂꯩ ꯑꯦꯛꯁꯄ꯭ꯔꯦꯁ ꯍꯥꯏꯔꯤꯕ ꯅ꯭ꯌꯨꯁꯄꯦꯄꯔ ꯑꯁꯤ ꯀꯅꯥꯅ ꯀꯔꯝꯅ ꯄꯨꯊꯣꯛꯂꯒ ꯃꯅꯤꯄꯨꯔ ꯁꯤꯟ ꯊꯨꯡꯅ ꯆꯥꯏꯕ ꯃꯈꯩ ꯌꯣꯜꯂꯤꯕꯅꯣ ꯃꯁꯤꯅꯤ꯫" ꯑꯃꯅ ꯑꯃꯨꯛ ꯍꯥꯏ, ꯑꯃꯅ ꯑꯃꯨꯛ ꯈꯨꯝꯃꯤ꯫ ꯃꯔꯩ ꯑꯣꯏꯅ ꯌꯦꯠꯅꯗꯨꯅ ꯍꯦꯛꯇ ꯇꯣꯛꯏ꯫ ꯃꯈꯣꯏꯒꯤ ꯋꯥꯔꯤ ꯅꯤꯡꯐꯨꯝ ꯅꯤꯡꯐꯨꯝ ꯇꯥꯔꯝꯕ ꯀꯥꯆꯤꯟ ꯋꯥꯏꯔꯞ ꯐꯝꯂꯝꯕ ꯅꯨꯄꯥꯗꯣ ꯐꯝꯂꯝꯕꯗꯒꯤ ꯇꯞꯅ ꯍꯧꯒꯠꯂꯛꯏ꯫ ꯊꯛꯂꯝꯕ ꯆꯉꯥꯡ ꯑꯗꯨꯒꯤ ꯃꯃꯜ ꯑꯣꯏꯅ ꯋꯥꯂꯦꯠꯇꯒꯤ ꯂꯨꯄꯥ 10 ꯆꯠꯄꯤ ꯑꯃ ꯂꯧꯊꯣꯛꯂꯒ ꯒ꯭ꯂꯥꯁ ꯑꯗꯨꯅ ꯅꯟꯗꯨꯅ ꯊꯝꯂꯝꯃꯤ꯫ ꯐꯝꯐꯝ ꯑꯗꯨꯗꯒꯤ ꯈꯣꯡ ꯊꯥꯡꯗꯣꯔꯛꯂꯦ꯫ ꯍꯣꯇꯦꯜꯒꯤ ꯌꯨꯝꯕꯤ ꯃꯈꯣꯡꯗꯨꯗ ꯂꯦꯞꯇꯛ ꯑꯃꯨꯛ ꯇꯧꯔꯝꯃꯤ꯫ ꯄꯣꯀꯦꯠꯇꯒꯤ ꯁꯤꯒꯥꯔꯦꯠ ꯕꯣꯛꯁ ꯑꯃ ꯂꯧꯊꯣꯔꯛꯏ꯫ ꯃꯆꯩ ꯑꯃ ꯆꯝꯈꯠꯂꯤ꯫ ꯑꯃꯨꯔꯛ ꯑꯅꯤꯔꯛ ꯆꯤꯡꯂꯒ ꯃꯩꯈꯨ ꯅꯦ ꯇꯥꯅ ꯀꯥꯝꯊꯣꯛꯏ꯫ ꯑꯌꯨꯛ ꯉꯟꯇꯥ ꯑꯗꯨꯗ ꯀꯔꯤ ꯂꯝ ꯌꯧꯔꯨꯕꯅꯣ? ꯁꯦꯠꯂꯤꯕ ꯐꯤꯖꯣꯜ ꯑꯗꯨ ꯁꯨꯠꯅꯤ꯫ ꯁ꯭ꯀꯤꯟ ꯀꯂꯔꯗ ꯈꯖꯤꯛꯇꯪ ꯃꯝꯁꯤꯟꯕ ꯀꯣꯠ, ꯁꯦꯠꯂꯤꯕ ꯈꯣꯡꯒ꯭ꯔꯥꯎ ꯑꯗꯨꯒ ꯃꯍꯥꯅꯤ꯫ ꯄꯨꯜꯂꯤꯕ ꯇꯥꯏ ꯑꯗꯨ ꯎꯕꯗ ꯀꯣꯝꯂꯞ ꯄꯨꯜꯂꯤ꯫ ꯃꯅꯨꯡꯗ ꯊꯥꯔꯤꯕ ꯑꯉꯧꯕ ꯃꯆꯨꯒꯤ ꯐꯨꯔꯤꯠꯇꯣ ꯃꯇꯨ ꯃꯃꯥꯟ ꯇꯦꯛꯇꯦ, ꯃꯁꯥ ꯌꯥꯝꯅ ꯅꯥꯜꯂꯤ꯫ ꯍꯦꯛ ꯎꯕꯗ ꯃꯥꯏꯊꯣꯡ ꯑꯗꯨ ꯍꯥꯟꯅ ꯌꯦꯡꯅꯤꯡꯕ ꯄꯣꯛꯍꯜꯂꯤ, ꯑꯗꯨꯕꯨ ꯎꯞꯂꯤꯕ ꯇꯨꯄꯤ ꯑꯗꯨꯅ ꯃꯥꯏꯊꯣꯡ ꯇꯪꯈꯥꯏ ꯑꯃꯗꯤ ꯀꯨꯞꯁꯤꯟꯈ꯭ꯔꯦ꯫ ꯉꯥꯏꯍꯥꯛ ꯁꯨꯝ ꯂꯦꯞꯂꯝꯃꯤ꯫ ꯆꯤꯝꯕꯥꯜꯗ ꯅꯝꯕꯔ ꯑꯃ ꯃꯁꯤꯡ ꯊꯤꯕꯒꯨꯝ ꯈꯨꯗꯥꯡꯗ ꯁꯤꯔꯤꯕ ꯘꯔꯤꯗꯨ ꯊꯥꯡꯒꯠꯂꯒ ꯑꯃꯨꯛ ꯌꯦꯡꯉꯤ꯫ ꯂꯥꯡꯇꯛꯅꯕꯒꯤ ꯃꯃꯤ ꯎꯗꯦ꯫ ꯋꯥꯈꯜ ꯌꯥꯝ ꯅꯨꯡꯉꯥꯏꯕ ꯃꯨꯠ ꯑꯃꯗꯅꯤ꯫ ꯘꯔꯤ ꯑꯗꯨꯒꯤ ꯁꯣꯏꯐꯗ꯭ꯔꯕ ꯈꯣꯡꯆꯠꯇ ꯄꯨꯡ 6:30 ꯆꯞ ꯆꯥꯅ ꯇꯥꯔꯛꯂꯦ ꯍꯥꯏꯕꯒꯤ ꯃꯃꯤ ꯎꯠꯂꯛꯂꯕꯗ ꯅꯨꯄꯥ ꯑꯗꯣ ꯇꯪꯈꯥꯏ ꯆꯜꯂꯕ ꯆꯨꯔꯨꯞꯇꯣ ꯆꯤꯝꯕꯥꯜꯗꯒꯤ ꯊꯥꯡꯊꯔꯛꯂꯦ꯫ ꯈꯣꯡꯒ꯭ꯔꯥꯎ ꯄꯣꯀꯦꯠꯇ ꯌꯥꯎꯔꯤꯕ ꯉꯁꯤ ꯉꯁꯤ ꯐꯣꯡꯕ ꯀꯪꯂꯩ ꯑꯦꯛꯁꯄ꯭ꯔꯦꯁꯀꯤ ꯄꯦꯄꯔꯗꯣ ꯂꯧꯊꯣꯔꯛꯂꯒ ꯆꯨꯔꯨꯞꯇꯨ ꯆꯞꯁꯤꯟꯗꯨꯅ ꯌꯣꯝꯁꯤꯜꯂꯤ꯫ ꯊꯪꯅꯕ ꯃꯤꯀꯨꯞꯇ ꯅꯥꯀꯟꯗ ꯂꯩꯔꯤꯕ ꯗꯁꯕꯤꯟ ꯃꯆꯥꯗꯨꯗ ꯇꯨꯞ ꯊꯥꯗꯈ꯭ꯔꯦ꯫ ꯃꯩ ꯃꯨꯠꯂꯕ ꯆꯨꯔꯨꯞ ꯑꯗꯨꯗ ꯍꯥꯏꯐꯦꯠꯇꯪ ꯌꯦꯡꯂꯝꯂꯦ ꯍꯥꯏꯔꯒ ꯅꯣꯛꯐꯦꯠ ꯇꯧꯈꯤ꯫ ꯎꯞꯂꯤꯕ ꯇꯨꯄꯤꯗꯣ ꯈꯖꯤꯛ ꯁꯦꯝꯃꯤ꯫ ꯍꯣꯇꯦꯜꯗꯨꯗ ꯍꯟꯅ ꯌꯦꯡꯂꯝꯗ ꯁꯨꯝꯗ꯭ꯔꯤꯡ ꯊꯣꯔꯛꯂꯦ ꯅꯤꯡꯉꯥꯏꯗꯅ꯫ ꯅꯨꯄꯥ ꯑꯗꯨꯅ ꯃꯥꯒꯤ ꯒꯥꯔꯤ ꯈꯥꯝꯐꯝꯗꯨ ꯍꯦꯛ ꯌꯧꯈꯤꯕꯒ ꯍꯣꯇꯦꯜꯗꯨꯗ ꯐꯝꯂꯒ ꯐꯣꯟ ꯃꯦꯠꯂꯝꯕ ꯑꯉꯥꯡ ꯑꯃꯅ ꯇꯍꯥ ꯇꯍꯥ ꯂꯥꯎꯔꯛꯏ꯫ "ꯆꯨꯝꯃꯦ, ꯆꯨꯝꯃꯦ꯫ ꯀꯪꯂꯩ ꯑꯦꯛꯁꯄ꯭ꯔꯦꯁꯀꯤ ꯄꯥꯎ ꯉꯁꯤꯁꯨ ꯆꯨꯝꯂꯦ꯫ ꯊꯧꯕ ꯃꯩꯇꯩ ꯉꯁꯤ ꯑꯌꯨꯛꯀꯤ ꯄꯨꯡ 6 ꯆꯞ ꯆꯥꯅ ꯈꯧꯄꯨꯝ ꯚꯤꯂꯦꯖꯇ ꯂꯩꯕ ꯃꯥꯒꯤ ꯐꯥꯔꯝ ꯍꯥꯎꯁꯇ ꯃꯁꯥ ꯃꯊꯟꯇ ꯃꯀꯣꯛꯇ ꯅꯣꯡꯃꯩ ꯀꯥꯞꯁꯤꯟꯗꯨꯅ ꯁꯤꯖꯗꯨꯅ ꯂꯩꯔꯝꯂꯦ꯫" ꯍꯣꯇꯦꯜꯗ ꯂꯩꯔꯝꯕ ꯃꯌꯥꯝꯗꯣ ꯉꯨꯔꯨꯡ ꯉꯨꯔꯨꯡ ꯉꯥꯡꯅꯩ꯫ ꯋꯥꯈꯜ ꯊꯃꯣꯏ ꯑꯁꯨꯛ ꯂꯩꯇꯥꯍꯟꯗꯕ ꯍꯥꯏꯅ ꯃꯍꯩ ꯃꯍꯩ ꯏꯁꯧ ꯂꯥꯡꯅꯩ꯫ ꯃꯐꯝ ꯈꯧꯄꯨꯝ ꯚꯤꯂꯦꯖ, ꯊꯧꯕꯒꯤ ꯐꯥꯔꯝ ꯍꯥꯎꯁꯇꯅꯤ꯫ ꯅꯨꯡꯁꯥ ꯀꯥꯕꯛ ꯀꯥꯕꯛ ꯁꯥꯔꯝꯃꯤ꯫ ꯆꯥꯛꯊꯦꯛꯄ ꯂꯥꯡꯕꯟꯒꯤ ꯃꯩꯁꯥ ꯑꯗꯨꯃꯛꯇꯤ ꯅꯠꯇꯦ꯫ ꯅꯣꯡꯖꯨꯅ ꯄꯨꯊꯔꯝꯂꯕ ꯍꯩꯈꯥ ꯃꯄꯥꯜꯗ ꯃꯔꯤꯛ ꯃꯔꯤꯛ ꯄꯛꯂꯝꯕ ꯅꯣꯡꯂꯤꯛ, ꯅꯣꯡꯂꯤꯛ ꯑꯗꯨꯕꯨ ꯍꯨꯃꯥꯏ ꯍꯨꯝꯕꯒꯨꯝ ꯍꯨꯟꯗꯣꯛꯈꯤꯅꯕ ꯀꯥꯕꯛ ꯀꯥꯕꯛꯇ ꯁꯥꯕ ꯅꯨꯡꯁꯥꯅꯤ꯫ ꯑꯗꯨꯕꯨ ꯃꯉꯝ ꯁꯥꯟꯗ꯭ꯔꯕ ꯑꯌꯨꯛꯀꯤ ꯅꯨꯡꯁꯥ ꯑꯗꯨꯅ ꯇꯊꯣꯠꯂꯕ ꯅꯨꯡꯖꯥꯒꯤ ꯃꯥꯏꯊꯣꯡꯕꯨꯗꯤ ꯈꯥꯃꯦꯟ ꯑꯁꯤꯟꯕ ꯑꯣꯏꯍꯟꯕꯤꯔꯦ꯫ ꯅꯨꯡꯁꯥ ꯑꯗꯨꯅꯗꯤ ꯑꯣꯏꯔꯝꯂꯣꯏ, ꯑꯗꯨꯗꯤ ꯀꯅꯥꯅꯅꯣ ꯃꯥꯕꯨ ꯁꯥꯎꯍꯜꯂꯤꯕꯗꯣ? ꯃꯈꯨꯠ ꯑꯅꯤꯃꯛ ꯒ꯭ꯂꯣꯚꯁ ꯎꯞꯂꯒ ꯑꯁꯤꯕ ꯍꯛꯆꯥꯡꯗꯨꯒꯤ ꯅꯥꯀꯟꯗ ꯈꯨꯅꯤꯡ ꯀꯥꯡꯂꯞ ꯅꯤꯡꯒꯥꯡ ꯐꯝꯗꯨꯅ ꯌꯦꯡꯂꯝꯕꯅꯤ꯫ ꯐꯣꯔꯦꯟꯁꯤꯛ ꯇꯤꯝ ꯑꯗꯨꯅ ꯂꯩꯃꯥꯏꯗ ꯇꯥꯔꯤꯕ ꯐꯨꯠꯄ꯭ꯔꯤꯟꯠꯁ ꯑꯗꯨꯗ ꯄꯥꯛꯊꯗꯨꯅ ꯌꯦꯡꯅꯔꯤ꯫ ꯑꯣꯐꯤꯁꯔ ꯅꯨꯄꯤ ꯑꯗꯨꯅ ꯑꯁꯤꯕ ꯍꯛꯆꯥꯡꯗꯨꯗ ꯌꯦꯡꯂꯤꯉꯩ ꯅꯨꯄꯥ ꯑꯃ ꯆꯪꯁꯤꯜꯂꯛꯇꯨꯅ ꯍꯥꯏꯔꯔꯦ, "ꯃꯦꯗꯥꯝ, ꯑꯩꯈꯣꯏꯅ ꯈꯖꯤꯛꯇꯪ ꯉꯟꯅ ꯂꯥꯛꯑꯝꯃꯗꯤ ꯀꯜꯄ꯭ꯔꯤꯠꯇꯨ ꯊꯦꯡꯅꯔꯝꯕꯁꯨ ꯌꯥꯏ꯫ ꯈꯨꯟꯒꯤ ꯃꯤꯁꯤꯡꯅꯁꯨ ꯅꯨꯄꯥ ꯑꯍꯨꯝ ꯃꯔꯤ ꯆꯪꯈꯤꯕ ꯎꯏ ꯍꯥꯏꯔꯤ꯫ ꯃꯁꯤ ꯁꯨꯁꯥꯏꯗꯇꯤ ꯑꯣꯏꯔꯔꯣꯏ꯫" ꯁꯥꯎꯅꯤꯡꯕꯅ ꯉꯥꯡꯍꯜꯂꯕ ꯃꯥꯏꯊꯣꯡꯗꯨꯒ ꯂꯣꯏꯅꯅ ꯁꯅꯥ ꯏꯕꯦꯝꯃꯗꯨ ꯐꯨꯛ ꯍꯧꯒꯠꯇꯨꯅ ꯅꯨꯄꯥꯗꯨꯗ ꯁꯥꯎꯅ ꯌꯦꯡꯂꯛꯏ꯫ "ꯁꯨꯁꯥꯏꯗ ꯅꯠꯇꯦ ꯍꯥꯏꯕꯗꯤ ꯑꯄꯤꯛꯄ ꯑꯉꯥꯡ ꯑꯃꯅ ꯐꯥꯎ ꯈꯪꯂꯅꯤ꯫ ꯑꯩꯅ ꯄꯥꯎ ꯄꯤꯔꯛꯄꯒ ꯅꯈꯣꯏꯅ ꯃꯐꯝꯁꯤꯗ ꯌꯧꯔꯝꯂꯗꯤ ꯑꯩꯈꯣꯏꯒꯤ ꯆꯥꯟꯁ ꯂꯩꯔꯝꯒꯅꯤ꯫ ꯁꯁꯄꯦꯛꯇꯨꯅ ꯄꯦꯄꯔꯗ ꯆꯞ ꯆꯥꯕ ꯄꯥꯎ ꯍꯥꯞꯂꯛꯂ ꯐꯥꯎꯕ ꯉꯁꯤ ꯐꯥꯎꯕꯗ ꯑꯩꯈꯣꯏꯅ ꯚꯤꯛꯇꯤꯝ ꯑꯃ ꯐꯥꯎꯕ ꯍꯤꯡꯅ ꯐꯪꯕ ꯉꯝꯕ꯭ꯔꯣ?" ꯀꯣꯟꯅ ꯆꯪꯂꯛꯄ ꯅꯨꯄꯥꯁꯤꯡꯗꯨ ꯇꯨꯃꯤꯟ ꯇꯨꯃꯤꯟ ꯂꯩ꯫ ꯁꯅꯥ ꯏꯕꯦꯝꯃ ꯁꯣꯔ ꯃꯄꯤ ꯑꯃꯨꯛꯇꯪ ꯍꯣꯟꯗꯣꯛꯂꯝꯃꯒ ꯍꯥꯏꯔꯛꯏ, "ꯐꯣꯔꯦꯟꯁꯤꯛꯀꯤ ꯔꯤꯄꯣꯔꯠ ꯑꯩ ꯑꯊꯨꯕꯗ ꯄꯥꯝꯃꯤ꯫ ꯃꯃꯥꯡꯗ ꯐꯪꯈꯤꯕ ꯔꯤꯄꯣꯔꯠꯁꯤꯡꯗꯨꯒ ꯉꯁꯤꯒꯤ ꯔꯤꯄꯣꯔꯠ ꯑꯁꯤꯒ ꯃꯔꯤ ꯍꯦꯛ ꯂꯩꯅꯔꯝꯕꯗ ꯑꯩꯉꯣꯟꯗ ꯍꯥꯟꯅ ꯄꯥꯎ ꯏꯍꯜꯂꯨ꯫" ꯁꯤ ꯍꯥꯏꯔꯝꯂꯒ ꯎꯞꯂꯤꯕ ꯒ꯭ꯂꯣꯚꯁꯇꯣ ꯇꯞꯅ ꯇꯞꯅ ꯂꯧꯊꯣꯛꯏ꯫ ꯅꯥꯀꯟꯗ ꯂꯦꯞꯂꯤꯕ ꯅꯨꯄꯥ ꯑꯃꯗ ꯄꯤꯅ ꯄꯤꯅ ꯅꯥꯎꯕꯗ ꯑꯣꯟꯁꯤꯜꯂꯒ ꯍꯥꯏꯔꯝꯃꯤ, "ꯑꯗꯨꯒ ꯅꯥꯎꯕ, ꯀꯪꯂꯩ ꯑꯦꯛꯁꯄ꯭ꯔꯦꯁ ꯌꯦꯟꯊꯣꯛꯂꯤꯕ ꯍꯣꯀꯔꯁꯤꯡꯗꯣ ꯑꯃꯃꯝꯇ ꯑꯣꯏꯅ ꯂꯧꯈꯠꯂꯒ ꯋꯥꯍꯪ ꯄꯥꯎꯍꯪ ꯇꯧ꯫ ꯃꯃꯥꯡꯒꯤ ꯏꯟꯚꯦꯁꯇꯤꯒꯦꯁꯟꯁꯤꯡꯗ ꯃꯣꯏꯅ ꯈꯪꯗꯦ ꯍꯥꯏꯔꯒ ꯍꯦꯛꯇ ꯊꯥꯗꯣꯛꯈꯤꯕꯗꯣ ꯍꯟꯗꯛꯇꯤ ꯌꯥꯔꯣꯏ꯫ ꯃꯔꯤꯜ ꯇꯦꯡꯗ꯭ꯔꯤꯐꯥꯎ ꯐꯨꯗꯠꯂꯣ꯫" ꯑꯔꯣꯏꯕ ꯋꯥꯍꯩꯗꯨꯃ ꯁꯤꯟꯅꯔꯝꯂꯒ ꯔꯨꯝꯗꯨꯗꯒꯤ ꯊꯣꯔꯛꯂꯦ꯫ ꯈꯣꯡꯂꯣꯏ ꯑꯃꯅꯤ ꯌꯥꯎꯏ꯫ ꯃꯁꯥ ꯃꯎ ꯐꯕ ꯅꯨꯄꯥꯁꯤꯡꯗꯨꯒꯤ ꯃꯌꯥꯏꯗ ꯆꯠꯄꯗ ꯌꯥꯝꯅ ꯆꯪꯈꯣꯟꯅ ꯐꯖꯩ꯫ ꯐꯤꯖꯦꯠ ꯂꯩꯇꯦꯡꯗꯤ ꯑꯌꯥꯝꯕꯅ ꯐꯣꯔꯃꯦꯜ ꯉꯥꯛꯇ ꯁꯦꯠꯆꯩ꯫ ꯉꯁꯤꯁꯨ ꯀ꯭ꯔꯤꯝ ꯃꯆꯨꯒꯤ ꯐꯣꯔꯃꯦꯜ ꯁꯨꯠ ꯑꯃ ꯁꯦꯠꯂꯤ꯫ ꯃꯁꯥꯗꯨꯅ ꯄꯥꯔꯞ ꯇꯧꯕꯅ ꯂꯤꯠꯂꯤꯕ ꯕ꯭ꯂꯦꯖꯔꯗꯣ ꯈꯔ ꯆꯥꯎꯇꯛ ꯎꯏ꯫ ꯃꯁꯝꯗꯤ ꯇꯦꯜꯂꯤ, ꯅꯥꯔꯨꯝꯗ ꯂꯩ꯫ ꯀꯨꯁꯨ ꯄꯥꯜꯂꯤ, ꯆꯨꯡ ꯐꯤꯔꯥꯜꯒꯤ ꯍꯥꯏꯔꯨꯔꯕꯗꯤ ꯅꯨꯄꯤ ꯂꯛꯇ ꯋꯥꯡꯂꯞ ꯆꯠꯂꯤ꯫ ꯂꯨꯃꯥꯡꯗ ꯇꯥꯔꯤꯕ ꯁꯥꯏ ꯃꯔꯨ ꯈꯔ ꯑꯗꯨꯅ ꯃꯍꯥꯛꯁꯦ CID ꯑꯣꯐꯤꯁꯔꯅꯤ ꯍꯥꯏꯕꯗ ꯈꯖꯤꯛꯇꯪ ꯅꯧꯅ ꯎꯔꯕꯁꯨ, ꯇꯧꯊꯣꯔꯛꯄ ꯊꯕꯛ, ꯉꯥꯡꯊꯣꯔꯛꯄ ꯋꯥꯉꯥꯡ ꯑꯃꯗꯤ ꯃꯆꯤꯡꯅꯁꯤꯡꯗꯨ ꯌꯦꯡꯂꯨꯔꯕꯗꯤ ꯂꯪꯀꯥꯒꯤ ꯍꯤꯡꯆꯥꯕꯤ ꯃꯀꯣꯛꯅꯤ꯫ ꯃꯥꯅ ꯔꯨꯝꯗꯒꯤ ꯍꯦꯛ ꯊꯣꯛꯂꯛꯄꯗ ꯁꯪꯁꯥꯔ ꯑꯃ ꯇꯧꯔꯝꯂꯦ꯫ ꯐꯥꯔꯝ ꯍꯥꯎꯁ ꯑꯗꯨꯒꯤ ꯁꯨꯃꯥꯡ ꯑꯣꯏ ꯀꯩ ꯑꯣꯏ ꯂꯩꯔꯤꯕ ꯃꯐꯝꯗꯨꯗ ꯀꯅꯥꯒꯤ ꯔꯤꯄꯣꯔꯇꯔ ꯑꯃꯗꯤ ꯃꯤꯆꯝ ꯄ꯭ꯔꯖꯥ ꯍꯨꯞꯇꯨꯅ ꯍꯦꯛꯇ ꯇꯤꯜꯂꯝꯃꯤ꯫ ꯈꯔ ꯑꯃꯅ ꯄꯨꯂꯤꯁꯀ ꯏꯟꯈꯥꯏꯅꯗꯨꯅ ꯃꯅꯨꯡ ꯆꯪꯅꯕ ꯍꯣꯠꯅꯔꯤ꯫ ꯇꯧꯔꯤꯕ ꯗ꯭ꯔꯤꯁ꯭ꯌ ꯑꯗꯨ ꯎꯕꯗ ꯁꯅꯥ ꯏꯕꯦꯝꯃꯗꯣ ꯏꯁꯧ ꯑꯔꯩꯈꯩ ꯂꯥꯡꯂꯒ ꯃꯥꯒꯤ ꯅꯨꯄꯥꯁꯤꯡꯗꯨꯗ ꯂꯩꯁꯤꯜꯂꯛꯏ꯫ "ꯁꯦꯀ꯭ꯌꯨꯔꯤꯇꯤ ꯑꯍꯦꯟꯕ ꯒꯦꯠꯇ ꯊꯝꯃꯨ ꯍꯥꯏꯔꯒ ꯀꯩꯒꯤꯅꯣ? ꯑꯣꯔꯗꯔꯒ ꯒ꯭ꯌꯥꯟ ꯃꯦꯟ ꯑꯃꯠꯇ ꯇꯥꯅꯗ꯭ꯔꯤꯁꯦ ꯅꯣꯏꯅ꯫ ꯍꯧꯖꯤꯛꯃꯛ ꯑꯍꯦꯟꯕ ꯁꯦꯀ꯭ꯌꯨꯔꯤꯇꯤ ꯊꯥꯔꯛꯑꯣ ꯍꯥꯏꯌꯨ꯫ ꯌꯥꯝ ꯊꯨꯅ ꯄꯥꯎ ꯄꯤꯈꯣ꯫" ꯅꯨꯄꯥ ꯑꯃꯅ ꯐꯣꯟꯗꯨꯗ ꯄ꯭ꯔꯞ ꯄ꯭ꯔꯞ ꯂꯧꯊꯣꯛꯂꯒ ꯄꯥꯎ ꯂꯧꯅꯅꯕ ꯁꯦꯝ ꯁꯥꯈ꯭ꯔꯦ꯫ ꯁꯅꯥ ꯏꯕꯦꯝꯃꯅ ꯆꯠꯂꯒꯦ ꯈꯟꯅ ꯂꯩꯊꯣꯔꯛꯄꯒ ꯔꯤꯄꯣꯔꯇꯔ ꯅꯨꯄꯤꯗꯣ ꯄ꯭ꯔꯞ ꯄ꯭ꯔꯞ ꯆꯪꯁꯤꯜꯂꯛꯂꯒ ꯒ꯭ꯔꯥꯎꯟ ꯔꯤꯄꯣꯔꯠ ꯏꯅꯕ ꯃꯈꯨꯠꯇ ꯆꯦ ꯀꯣꯂꯣꯝ ꯄꯥꯏꯗꯨꯅ ꯁꯅꯥ ꯏꯕꯦꯝꯃꯒꯤ ꯂꯝꯕꯤ ꯊꯠꯂꯤ꯫ "ꯃꯦꯗꯥꯝ, ꯉꯁꯤ ꯊꯣꯛꯂꯤꯕ ꯊꯧꯗꯣꯛꯁꯦ ꯅ꯭ꯌꯨꯁꯄꯦꯄꯔꯗ ꯍꯥꯟꯅ ꯈꯪꯍꯟꯕ ꯂꯩꯈ꯭ꯔꯁꯨ, ꯁ꯭ꯇꯦꯠ ꯁꯦꯀ꯭ꯌꯨꯔꯤꯇꯤꯒꯤ ꯃꯥꯏꯀꯩꯗꯒꯤ ꯑꯦꯛꯁꯟ ꯑꯃꯠꯇ ꯂꯧꯈꯠꯇꯅ ꯂꯩꯕꯒꯤ ꯃꯔꯝꯁꯦ ꯑꯃꯨꯛꯇ ꯍꯥꯏꯕꯤꯌꯨ꯫ ꯈꯪꯅ ꯈꯪꯅ ꯇꯨꯃꯤꯟ ꯂꯩꯁꯤꯟꯕꯒꯤ ꯃꯔꯝꯁꯦ, ꯁꯦꯔꯤꯌꯦꯜ ꯀꯤꯂꯤꯡꯁꯤꯗ ꯁꯔꯀꯥꯔꯒꯤ ꯈꯨꯠ ꯌꯥꯎꯕ꯭ꯔꯥ ꯍꯥꯏꯗꯨꯅ ꯄ꯭ꯔꯖꯥꯅ ꯆꯤꯡꯅꯔꯤꯕꯁꯦ ꯀꯗꯥꯏ ꯐꯥꯎꯕ ꯊꯥꯖꯕ ꯌꯥꯕ ꯋꯥꯐꯝꯅꯣ ꯍꯥꯏꯕꯗꯨꯒ ꯊꯝꯕꯤꯔꯝꯃꯨ꯫" ꯂꯥꯏꯖ ꯔꯤꯄꯣꯔꯇꯔ ꯅꯨꯄꯤꯗꯨꯗ ꯌꯦꯡꯂꯛꯏ꯫ ꯈꯪꯅꯗꯕ ꯑꯅꯤꯒꯤ ꯃꯤꯠꯌꯦꯡ ꯅꯠꯇꯦ꯫ ꯇꯣꯟꯗꯣꯟ ꯁꯅꯥꯕꯨ ꯃꯥꯅ ꯈꯪꯂꯣꯏꯗꯕꯒꯤ ꯃꯔꯝ ꯂꯩꯇꯦ꯫ ꯆꯍꯤ ꯀꯌꯥꯒꯤ ꯋꯥꯔꯤ ꯀꯌꯥꯅꯤ ꯃꯤꯠꯌꯦꯡꯁꯤꯡ ꯑꯗꯨꯅ ꯐꯨꯝꯂꯤꯕ꯫ ꯄꯨꯟꯁꯤꯒꯤ ꯇꯥꯡꯀꯛ ꯑꯃꯗ ꯊꯋꯥꯏꯒꯤ ꯃꯔꯨꯞ ꯑꯣꯏꯔꯕꯁꯨ ꯈꯪꯅꯗꯕ ꯂꯝꯂꯥꯟꯕꯤ ꯑꯃꯒꯨꯝꯅ ꯁꯅꯥ ꯏꯕꯦꯝꯃ ꯐꯠ ꯂꯩꯊꯣꯛꯂꯒ ꯆꯠꯈꯤ꯫ ꯁꯨꯃꯥꯡ ꯃꯆꯤꯗ ꯂꯦꯞꯂꯤꯕ ꯃꯥꯒꯤ ꯗ꯭ꯔꯥꯏꯚꯔꯗꯨ ꯇꯥꯅꯕ ꯂꯥꯎꯏ꯫ "ꯇꯥ ꯔꯥꯖꯦꯟ, ꯒꯥꯔꯤ ꯁ꯭ꯇꯥꯔꯠ ꯇꯧ!" ꯉꯥꯡꯅ ꯉꯥꯡꯅ ꯈꯣꯡꯊꯥꯡ ꯂꯥꯎꯅ ꯊꯥꯡꯗꯨꯅ ꯆꯠꯈ꯭ꯔꯦ꯫ ꯅꯥꯛ ꯌꯦꯠꯇ ꯂꯩꯔꯝꯕ ꯃꯦꯗꯤꯌꯥꯒꯤ ꯃꯤꯁꯤꯡꯅ ꯁꯅꯥ ꯏꯕꯦꯝꯃꯗ ꯑꯣꯝꯁꯤꯜꯂꯤ꯫ ꯁꯦꯀ꯭ꯌꯨꯔꯤꯇꯤꯁꯤꯡꯗꯨꯅ ꯃꯥꯕꯨ ꯒꯥꯔꯤ ꯐꯥꯎ ꯄꯨꯗꯨꯅ ꯏꯔꯦꯟꯖꯅ ꯀꯥꯈꯠꯂꯒ ꯐꯝꯍꯟꯈ꯭ꯔꯦ꯫ ꯇꯣꯟꯁꯨ ꯃꯥꯏꯀꯩꯗꯨꯗ ꯌꯦꯡꯂꯝꯂꯒ ꯁꯣꯔ ꯃꯄꯤ ꯑꯃ ꯍꯣꯟꯗꯣꯛꯏ꯫ ꯂꯥꯏꯖꯕꯨ ꯌꯦꯡꯅ ꯌꯦꯡꯅ ꯋꯥꯈꯜ ꯈꯔ ꯈꯜꯂꯤ꯫ ꯑꯗꯨꯕꯨ ꯃꯇꯥꯡ ꯑꯗꯣ ꯆꯥꯗꯕꯅ ꯀꯣꯛ ꯃꯅꯨꯡꯗ ꯈꯜꯂꯤꯕ ꯋꯥꯈꯜꯗꯣ ꯃꯥꯁꯨ ꯐꯠ ꯊꯥꯗꯣꯛꯂꯝꯃꯒ ꯌꯨꯝ ꯃꯅꯨꯡꯗꯨꯗ ꯑꯣꯝꯁꯤꯟꯅꯕ ꯍꯣꯠꯅꯔꯤꯕ ꯃꯤꯌꯥꯝꯗꯨꯒꯤ ꯃꯔꯛꯇ ꯌꯥꯎꯈꯤ꯫ ꯑꯗꯨꯒ ꯑꯃꯔꯣꯝꯗꯅ ꯑꯦꯁꯦꯝꯕ꯭ꯂꯤ ꯃꯤꯈꯜꯒꯤ ꯃꯅꯝ ꯂꯥꯛꯂꯦ꯫ ꯂꯩꯔꯛ ꯈꯨꯜꯂꯛ ꯈꯥꯛꯇꯅ ꯁꯣꯔꯣꯛ ꯑꯆꯧꯕ ꯑꯄꯤꯛꯄ ꯊꯤꯗꯅ ꯄꯥꯔꯇꯤꯒꯤ ꯃꯔꯀꯥ ꯌꯦꯛꯄ ꯐꯤꯔꯥꯜꯁꯤꯡꯅ ꯍꯥꯏꯅ ꯍꯨꯝꯅ ꯄꯥꯏꯔꯤ꯫ ꯀꯅꯥꯒꯤꯅ ꯊꯝꯕꯥꯜ ꯌꯦꯛꯏ, ꯀꯅꯥꯒꯤꯅ ꯈꯨꯕꯥꯛ ꯌꯦꯛꯂꯤ, ꯀꯅꯥ ꯑꯃꯒꯤꯅ ꯒꯥꯔꯤ ꯌꯦꯛꯄꯁꯨ ꯌꯥꯎꯔꯤ꯫ ꯏꯂꯦꯛꯁꯟ ꯃꯇꯝꯗ ꯐꯤꯔꯥꯜ ꯃꯔꯥꯡ ꯀꯥꯏꯕꯒꯨꯝ ꯐꯤꯔꯥꯜꯗꯨꯒꯤ ꯃꯔꯨꯝꯗ ꯂꯦꯞꯂꯤꯕ ꯃꯈꯣꯏꯁꯨ ꯖꯝ ꯖꯝ ꯍꯩꯊꯔꯝꯕ ꯀꯨꯝꯒꯤ ꯅꯣꯡꯅ ꯂꯦꯞꯈꯤꯕꯒ ꯈꯣꯡꯂꯛꯄ ꯍꯪꯉꯣꯏꯒꯨꯝꯅ ꯈꯨꯕꯥꯛ ꯑꯅꯤ ꯂꯣꯟꯅꯔꯒ ꯈꯨꯠꯁꯥ 10 ꯆꯦꯖꯦꯠ ꯇꯥꯁꯤꯜꯂꯒ ꯂꯝꯕꯤ ꯂꯝꯍꯥꯡ ꯃꯆꯤ ꯃꯆꯤ ꯂꯦꯞꯇꯨꯅ ꯐꯤꯔꯥꯜ ꯃꯃꯥꯏ ꯆꯨꯝꯅꯕ ꯍꯣꯠꯅꯔꯤ꯫ ꯑꯣꯟꯊꯣꯛꯄꯒꯤ ꯃꯁꯛꯅꯤ꯫ ꯄꯨꯟꯁꯤꯅ ꯅꯥꯀꯦꯟꯊꯥ ꯑꯣꯏꯔꯤꯉꯩ ꯏꯃꯥꯡꯗ ꯂꯦꯞꯂꯛꯈꯤꯗ꯭ꯔꯕ ꯕꯁꯟꯇꯒꯤ ꯁꯛꯂꯣꯟ ꯂꯧꯕ ꯅꯨꯡꯁꯤꯕꯅ ꯁꯣꯏꯐꯗ꯭ꯔꯕ ꯀꯨꯝꯒꯤ ꯅꯣꯡꯒꯤ ꯃꯔꯨꯝꯗ ꯂꯦꯞꯁꯤꯟꯗꯨꯅ ꯌꯦꯅꯤꯡꯊꯥ ꯂꯥꯛꯂꯒ ꯃꯍꯧꯁꯥꯅ ꯂꯩꯁꯥ ꯇꯝꯂꯒꯗꯕ ꯂꯩꯔꯥꯡ ꯃꯥꯕꯨ ꯏꯔꯤꯛ ꯈꯤꯛꯄꯒꯨꯝ ꯉꯁꯤꯗꯤ ꯂꯦꯖꯤꯁꯂꯦꯇꯤꯚ ꯑꯦꯁꯦꯝꯕ꯭ꯂꯤꯒꯤ ꯃꯦꯝꯕꯔꯁꯤꯡ ꯑꯃꯗꯤ ꯔꯥꯖꯅꯤꯇꯤꯒꯤ ꯊꯣꯡ ꯍꯥꯡꯒꯗꯕꯒꯤ ꯉꯥꯏꯗꯨꯅ ꯂꯩꯔꯤꯕ ꯀꯌꯥꯅ ꯄꯨꯈ꯭ꯔꯤ ꯃꯥꯜꯂꯕ ꯁꯣꯔꯣꯛꯀꯤ ꯃꯆꯤ ꯃꯆꯤ ꯈꯨꯗꯤꯡ ꯊꯤ ꯍꯨꯝꯗꯨꯅ ꯀꯣꯏꯂꯥꯁꯀꯤ ꯍꯨꯃꯥꯏ ꯍꯨꯝꯕ ꯍꯧꯅꯔꯛꯂꯦ꯫ ꯆꯩꯔꯛꯁꯤꯗ ꯃꯤꯁꯤ ꯃꯤꯅꯥ ꯌꯥꯎꯁꯤꯜꯂꯛꯄꯁꯤꯗ ꯃꯤꯅꯤꯁꯇꯔꯁꯤꯡ ꯂꯋꯥꯏ ꯂꯦꯝꯐꯨꯗ ꯌꯦꯔꯨꯝ ꯍꯧꯅꯔꯛꯂꯕꯅꯤ꯫ ꯂꯥꯏꯕꯛꯅ ꯊꯤꯔꯤꯁꯨ ꯉꯁꯤꯒꯤ ꯃꯤꯁꯤ ꯑꯁꯤꯗ ꯁꯤꯔꯤꯕꯗꯣ ꯃꯗꯣꯝꯆꯥꯒꯤ ꯑꯅꯤꯁꯨꯕ ꯅꯨꯄꯥ ꯃꯈꯨꯔꯥ ꯑꯣꯏꯔꯝꯕꯅ ꯑꯦꯖꯨꯀꯦꯁꯟ ꯃꯤꯅꯤꯁꯇꯔ ꯆꯤꯟꯊꯤꯕ ꯅꯍꯥ ꯄꯥꯈꯪ ꯔꯣꯕꯔꯠꯇꯣ ꯇꯤꯚꯤꯗ ꯊꯣꯛꯇꯨꯅ ꯃꯈꯨꯠꯑꯣ ꯃꯁꯥꯑꯣ ꯂꯥꯏꯞꯇꯨꯗ ꯈꯗꯥꯡ ꯅꯣꯝꯂꯤ꯫ ꯂꯩꯉꯥꯛꯀꯤ ꯄ꯭ꯔꯖꯥ ꯃꯌꯥꯝ ꯅꯨꯡꯁꯥ ꯊꯤꯕꯤꯒꯅꯨ꯫ ꯃꯍꯧꯁꯥꯅ ꯄꯠ ꯇꯠꯇꯨꯅ ꯂꯩꯔꯕ ꯃꯅꯤꯄꯨꯔꯒꯤ ꯏꯀꯣꯅꯣꯃꯤꯗ ꯍꯦꯟꯅ ꯄꯥꯡꯒꯜ ꯍꯥꯞꯇꯨꯅ ꯂꯥꯏꯔꯕ ꯂꯩꯕꯥꯛ ꯑꯃ ꯑꯣꯏꯅꯕ ꯑꯩꯈꯣꯏ ꯍꯣꯠꯅꯔꯣꯏꯁꯤ꯫ ꯌꯨꯝ ꯌꯨꯝꯗ ꯅꯨꯡꯉꯥꯏꯅ ꯂꯩꯕꯤꯌꯨ꯫ ꯃꯔꯥꯜ ꯂꯩꯕꯁꯤꯡ ꯁꯔꯀꯥꯔ ꯂꯩꯔꯤ꯫ ꯂꯣꯒꯤ ꯃꯇꯨꯡ ꯏꯟꯅ ꯗꯟꯗꯤ ꯄꯤꯖꯒꯦ꯫ ꯃꯥꯅ ꯉꯥꯡꯂꯤꯕꯗꯣ ꯃꯔꯛ ꯊꯠꯂꯒ ꯈꯣꯏꯁꯥꯎꯅꯔꯕ ꯑꯍꯜ ꯅꯨꯄꯤ ꯑꯃꯅ ꯆꯩꯊꯠꯂꯛꯏ꯫ ꯀꯔꯝꯕ ꯃꯇꯝꯗ ꯁꯔꯀꯥꯔꯁꯤꯅ ꯃꯔꯥꯜ ꯂꯩꯔꯕꯕꯨ ꯃꯇꯤꯛ ꯆꯥꯕ ꯗꯟꯗꯤ ꯄꯤꯕ ꯌꯥꯎꯈ꯭ꯔꯒꯦꯅꯦ, ꯃꯤꯅꯤꯁꯇꯔ ꯁꯥꯍꯦꯕ? ꯁꯥꯍꯦꯕ ꯍꯣꯏꯒꯨꯝꯕ ꯒꯥꯔꯤꯗ ꯇꯣꯡꯂꯒ ꯅꯅꯥꯏ ꯅꯁꯦꯟꯅ ꯉꯥꯛꯇꯨꯅ ꯆꯠꯄꯁꯤꯡꯅ ꯃꯤꯁꯤ ꯃꯤꯅꯥ ꯃꯔꯛꯇ ꯅꯨꯡꯉꯥꯏꯅ ꯍꯤꯡꯂꯕꯁꯨ ꯉꯥꯛꯄꯤꯅꯕ ꯂꯩꯇꯕ ꯂꯥꯏꯔꯕ ꯄ꯭ꯔꯖꯥ ꯑꯩꯈꯣꯏꯗꯤ ꯏꯆꯥꯅ ꯌꯨꯝꯗꯒꯤ ꯆꯠꯊꯣꯛꯈꯤꯕꯗꯅꯦ ꯂꯩꯐꯝ ꯆꯥꯐꯝ ꯈꯪꯗꯦ꯫ ꯂꯩꯕꯥꯛꯁꯤꯗ ꯃꯤꯁꯤ ꯃꯤꯅꯥ ꯍꯟꯖꯤꯟ ꯍꯟꯖꯤꯟ ꯊꯣꯛꯂ ꯐꯥꯎꯕ ꯁꯨꯝ ꯈꯪꯁꯤꯟ ꯎꯁꯤꯟꯅꯗꯅ ꯂꯩꯔꯒ ꯄ꯭ꯔꯖꯥꯅ ꯄꯦꯟꯒꯗꯕꯁꯤꯕꯨ ꯀꯔꯤꯗꯅꯣ?" ꯔꯣꯕꯔꯠ ꯃꯊꯥ ꯌꯥꯝ ꯁꯥꯅ ꯌꯦꯡꯉꯤ꯫ ꯃꯥ ꯃꯆꯤꯟ ꯈꯨꯝꯕꯒ ꯍꯩꯔꯛꯇ꯭ꯔꯗꯨꯅ ꯃꯆꯤꯟ ꯃꯔꯩ ꯐꯥꯖꯤꯟꯈ꯭ꯔꯦ꯫ ꯇꯧꯐꯝ ꯈꯪꯂꯛꯇ꯭ꯔꯗꯨꯅ ꯃꯥꯒꯤ PAꯗꯨꯗ ꯑꯣꯟꯁꯤꯜꯂꯒ ꯆꯤꯔꯣꯜ ꯇꯧꯔꯝꯃꯤ꯫ ꯃꯌꯥꯝꯗꯨꯗ ꯃꯈꯨꯠ ꯂꯣꯟꯅꯗꯨꯅ ꯅꯣꯛꯃꯤ ꯅꯣꯛꯃꯤ ꯇꯧꯔꯝꯂꯒ ꯒꯥꯔꯤꯗ ꯄꯞ-ꯄꯞ ꯀꯥꯈꯠꯈ꯭ꯔꯦ꯫ ꯗ꯭ꯔꯥꯏꯚꯔꯗꯨꯅ ꯑꯃꯨꯕ ꯃꯤꯡꯁꯦꯜꯁꯤꯡꯗꯣ ꯇꯞ ꯅꯞꯅ ꯆꯤꯡꯈꯠꯈꯤꯕꯒ ꯔꯣꯕꯔꯠ ꯏꯁꯧ ꯍꯧꯔꯛꯏ꯫ "ꯀꯔꯤꯅꯣꯕ ꯏꯂꯦꯛꯁꯟ ꯃꯌꯥꯁꯤꯗ ꯇꯧꯔꯤꯁꯦ? ꯏꯔꯥꯡ ꯈꯖꯤꯛꯇꯪ ꯂꯦꯞꯅꯕ ꯍꯣꯠꯅꯕꯅꯤ, ꯑꯗꯨꯕꯨ ꯌꯥꯗꯦꯅꯦ ꯃꯅꯤꯄꯨꯔ꯫ ꯃꯗꯨꯒꯤ ꯊꯧꯕ ꯍꯥꯏꯕ ꯅꯨꯄꯥꯗꯨꯕꯨ ꯁꯨꯁꯥꯏꯠ ꯇꯧꯅꯤꯡꯂꯗꯤ ꯀꯣꯏꯕ ꯆꯠꯂꯨꯒꯦ ꯍꯥꯏꯔꯝꯃꯒ ꯆꯤꯡꯗꯒꯤ ꯆꯣꯡꯊꯔ ꯁꯤꯈꯤꯕ ꯌꯥꯗꯦ ꯍꯥꯏꯕ꯭ꯔꯣ ꯃꯥꯕꯣ? ꯊꯧꯕ ꯍꯥꯏꯕ ꯅꯨꯄꯥꯁꯤꯅ ꯑꯩꯉꯣꯟꯗ ꯌꯦꯠꯄꯁꯤ ꯁꯤꯔꯐꯥꯎ ꯍꯦꯛ ꯌꯦꯠꯂꯤꯅꯦ꯫" ꯇꯟꯖꯥꯗꯨꯗ ꯃꯥꯒꯤ PAꯗꯨꯁꯨ ꯀꯥꯈꯠꯂꯛꯂꯒ ꯃꯃꯥꯡꯗ ꯊꯣꯟꯈꯠꯂꯛꯏ꯫ "ꯁꯥꯔ, ꯁ꯭ꯀꯨꯜꯒꯤ ꯐꯥꯎꯟꯗꯦꯁꯟ ꯗꯦ ꯑꯃ ꯆꯠꯀꯗꯕꯗꯣ ꯈꯔ ꯊꯦꯡꯂꯅꯤ ꯍꯥꯏꯗꯣꯛꯆꯈ꯭ꯔꯦ꯫ ꯊꯧꯕꯒꯤ ꯐꯥꯔꯝ ꯍꯥꯎꯁꯇ ꯉꯥꯏꯍꯥꯛ ꯌꯧꯁꯤꯜꯂꯨꯗ꯭ꯔꯒꯗꯤ ꯌꯥꯝ ꯐꯖꯗꯕ ꯋꯥ ꯈꯪꯗꯕ ꯇꯥꯔꯅꯤ꯫" ꯔꯣꯕꯔꯠ ꯁꯨꯛꯇꯨꯅ ꯌꯦꯡꯂꯛꯏ꯫ "ꯑꯍꯦꯟꯕ ꯁꯦꯀ꯭ꯌꯨꯔꯤꯇꯤ ꯊꯝꯃꯝꯃꯣ ꯍꯥꯏꯌꯨ꯫ ꯀꯅꯥ ꯀꯅꯥꯅꯣ ꯃꯐꯝꯗꯨꯗ ꯂꯩꯔꯤꯁꯦ? ꯀꯦꯁꯅ ꯀꯅꯥꯅ ꯄꯥꯏꯗꯧꯔꯤꯕ? FIR ꯑꯃꯗꯤ ꯃꯅꯥꯛ ꯅꯛꯄ ꯄꯨꯂꯤꯁ ꯁ꯭ꯇꯦꯁꯟꯗ ꯈꯨꯗꯛꯇ ꯄꯥꯜꯂꯝꯕ ꯌꯥꯔꯦ꯫ ꯏꯟꯚꯦꯁꯇꯤꯒꯦꯁꯟ ꯏꯟꯆꯥꯔꯖ ꯑꯣꯐꯤꯁꯔꯗꯤ ꯀꯃꯤꯁꯅꯔꯅ CID officer DSP ꯃꯦꯗꯥꯝꯕꯨ ꯑꯣꯏꯅ ꯑꯄꯣꯏꯟꯇꯦꯗ ꯇꯧꯔꯦ ꯍꯥꯏꯅ ꯇꯥꯖꯩ꯫" ꯊꯣꯡꯅꯥꯎ ꯃꯆꯤꯗ ꯈꯨꯅꯤꯡ ꯑꯗꯨꯅ ꯉꯥꯛꯇꯨꯅ ꯃꯈꯨꯠ ꯈꯨꯠꯁꯥꯗꯨꯅ ꯈꯗꯥꯡꯗ ꯃꯦꯠꯂꯝꯕꯗꯣ ꯁꯤꯠ ꯅꯥꯟꯊꯩ ꯔꯣꯕꯔꯠ꯫ ꯃꯤꯡ ꯍꯥꯏꯗ꯭ꯔꯕꯁꯨ DSP madam ꯍꯥꯏꯔꯛꯄꯗꯗ ꯚꯥꯞ ꯇꯥꯈ꯭ꯔꯦ꯫ ꯃꯥꯅ ꯃꯨꯟꯅ ꯈꯪꯕꯅꯤ, ꯗꯤꯁꯇ꯭ꯔꯤꯛ ꯄꯨꯂꯤꯁ ꯗꯤꯄꯥꯔꯠꯃꯦꯟꯗ DSP ꯑꯣꯏꯔꯝꯕꯤꯗꯨꯅꯤ꯫ ꯏꯟꯚꯦꯁꯇꯤꯒꯦꯁꯟ ꯁ꯭ꯀꯤꯜ ꯋꯥꯡꯃꯟꯕꯅ CIDꯗ ꯄ꯭ꯔꯣꯃꯣꯁꯟ ꯀꯥꯔꯛꯄꯤꯗꯣ꯫ ꯅꯤꯡꯁꯤꯡꯂꯨꯕꯗ ꯁꯨꯒꯠꯇꯨꯅ ꯃꯆꯤꯟꯗ ꯁꯣꯜꯂꯤ꯫ "ꯑꯣꯟꯊꯣꯛꯄ ꯇꯥꯟꯖꯥ ꯑꯃꯗ ꯑꯣꯟꯊꯣꯛꯄ ꯅꯨꯄꯤ ꯑꯃ ꯑꯣꯛꯅꯗꯧꯔꯤꯗ ꯑꯩꯗꯤ꯫ ꯏꯈꯨꯔꯥ ꯁꯤꯔꯕꯅꯦ ꯁꯥꯗꯅ ꯑꯩꯁꯨ ꯌꯥꯎꯅ ꯃꯥꯒꯤ ꯃꯅꯤꯡ ꯃꯃꯥꯡ ꯊꯠ ꯊꯠꯇꯅ ꯏꯟꯚꯦꯁꯇꯤꯒꯦꯁꯟ ꯇꯧꯕꯤꯗꯣ ꯇꯧꯔꯒꯦꯅ ꯍꯥꯏꯔꯛꯇꯣꯏꯅꯤ꯫ ꯑꯗꯨꯅ ꯇꯟꯈ꯭ꯔꯦꯗ ꯃꯗꯨꯕꯨ ꯑꯣꯟꯁꯤꯟꯅꯕ꯫" ꯆꯤꯟꯗ ꯑꯁꯨꯝꯅ ꯍꯥꯏꯗꯣꯛꯂꯨꯔꯁꯨ ꯅꯤꯡꯁꯤꯡꯂꯛꯏ ꯃꯊꯪ ꯃꯊꯪ CID ꯑꯣꯏꯗ꯭ꯔꯤꯉꯩꯗꯒꯤ ꯍꯧꯅ ꯁꯅꯥ ꯏꯕꯦꯝꯃ ꯑꯗꯨꯅ ꯃꯥꯕꯨ ꯀꯩꯇꯥꯟ ꯇꯥꯟꯅꯗꯨꯅ ꯖꯥꯠ ꯖꯥꯠꯀꯤ ꯋꯥꯍꯪ ꯀꯌꯥ ꯃꯅꯤꯡ ꯃꯃꯥꯡ ꯊꯠꯇꯨꯅ ꯋꯥꯍꯪ ꯄꯥꯎꯍꯪ ꯇꯧꯈꯤꯕꯗꯣ꯫ ꯅꯨꯡꯁꯤꯕꯅꯤ ꯃꯇꯝꯗꯣ, ꯅꯤꯡꯁꯤꯡꯂꯨꯕꯗ ꯃꯃꯣꯟ ꯅꯣꯛꯈꯤ꯫ ꯑꯗꯨꯕꯨ ꯊꯪꯅꯕ ꯃꯤꯀꯨꯞꯇꯁꯨ ꯅꯤꯡꯁꯤꯡꯂꯛꯏ ꯍꯧꯈꯤꯕ ꯃꯇꯝ ꯃꯪꯂꯥꯟꯅꯤ, ꯉꯁꯤꯒꯤ ꯃꯤꯀꯨꯞꯁꯤꯅ ꯇꯥꯏꯕꯪꯅꯤ꯫" ꯔꯣꯕꯔꯠ ꯁꯣꯔꯗꯣ ꯑꯃꯨꯛꯇꯪ ꯁꯥꯡꯅ ꯍꯣꯟꯗꯣꯛꯂꯝꯂꯒ ꯃꯀꯣꯛꯇꯣ ꯁꯤꯠꯀꯤ ꯅꯥꯝꯌꯥꯡꯗꯨꯗ ꯍꯥꯏꯊꯈꯤ꯫ ꯈꯪꯍꯧꯗꯦ ꯃꯇꯝꯗꯤ, ꯆꯠꯈꯤꯅꯨ ꯈꯥꯝꯖꯕ ꯇꯥꯕꯤꯗꯦ꯫ ꯂꯣꯏꯍꯟꯅꯤꯡꯗꯕ ꯃꯤꯀꯨꯞ ꯀꯌꯥ ꯑꯃꯁꯨ ꯃꯇꯝ ꯃꯥꯅ ꯄꯨꯗꯨꯅ ꯆꯠꯈꯤ꯫ ꯂꯥꯛꯍꯟꯅꯤꯡꯗꯕ ꯃꯤꯀꯨꯞ ꯀꯌꯥ ꯑꯃꯅ ꯏꯃꯥꯡꯗ ꯀꯤꯠ ꯅꯝꯁꯤꯟꯕꯤꯔꯛꯏ꯫ ꯀꯥꯎꯕ ꯉꯝꯗꯕ ꯋꯥꯔꯤ ꯀꯌꯥꯒ ꯁꯥꯒꯣꯟꯅꯗꯨꯅ ꯆꯠꯂꯤꯕ ꯑꯁꯣꯟꯕ ꯊꯋꯥꯏꯁꯤꯡꯅ ꯃꯇꯝ ꯑꯃꯗꯤ ꯉꯥꯏꯔꯤ꯫ ꯋꯥꯔꯤꯗꯨꯅ ꯀꯥꯎꯈꯤꯕ ꯃꯤꯀꯨꯞ, ꯅꯤꯡꯁꯤꯡꯗꯕ ꯀꯅꯥꯕꯨ ꯅꯤꯡꯁꯤꯡꯂꯛꯄ ꯃꯤꯀꯨꯞ꯫ ꯆꯌꯣꯜ ꯑꯃ ꯍꯧꯖꯤꯟꯈ꯭ꯔꯦ꯫ ꯁꯤꯟꯊꯥ ꯀꯌꯥ ꯄꯥꯡꯂꯨꯔꯒ, ꯂꯨꯔ ꯂꯨꯔꯕ ꯀꯦꯁ ꯀꯌꯥꯒꯤ ꯑꯪꯀ ꯍꯣꯠꯂꯝꯂꯒ ꯁꯅꯥ ꯏꯕꯦꯝꯃ ꯌꯨꯝꯗ ꯍꯜꯂꯛꯂꯦ꯫ ꯍꯦꯛ ꯆꯪꯉꯛꯄꯒ ꯂꯤꯕꯤꯡ ꯔꯨꯝꯗꯨꯗ ꯃꯄꯥ ꯏꯕꯨꯡꯉꯣ ꯐꯝꯂꯝꯃꯤ꯫ ꯃꯄꯥꯅ ꯄꯣꯔꯝꯕ ꯊꯣꯏꯕꯤꯁꯨ ꯇꯨꯝꯊꯈ꯭ꯔ ꯃꯥꯜꯂꯦ꯫ ꯃꯄꯨꯒꯤ ꯊꯕꯥꯛꯇ ꯏꯁꯤ ꯁꯤꯅ ꯍꯤꯞꯂꯤ꯫ ꯃꯇꯧꯗꯨꯗ ꯁꯅꯥ ꯏꯕꯦꯝꯃꯗꯣ ꯆꯪꯁꯤꯜꯂꯒ ꯃꯄꯥꯒꯤ ꯅꯥꯛꯇ ꯐꯝꯂꯛꯏ꯫ ꯅꯟꯗꯔꯥꯁꯨ ꯈꯣꯟꯖꯦꯜ ꯇꯞꯂꯞꯅ ꯍꯥꯏꯔꯛꯏ, "ꯋꯥꯔꯝꯂꯅꯤ, ꯅꯐꯤ ꯍꯣꯡꯂꯨꯔꯣ꯫ ꯊꯣꯏꯕꯤꯁꯤ ꯅꯆꯦꯒ ꯚꯤꯗꯤꯑꯣ ꯀꯣꯜ ꯇꯧꯅꯔꯝꯕꯗꯒꯤ ꯇꯨꯝꯊꯈ꯭ꯔꯦ꯫ ꯆꯥꯛꯇꯤ ꯅꯅꯦ ꯂꯂꯤꯇꯥꯅ ꯏꯜꯂꯝꯂꯕꯅꯤ꯫" ꯁꯅꯥ ꯏꯕꯦꯝꯃ ꯃꯀꯣꯛꯇꯨ ꯇꯞꯅ ꯅꯣꯝꯂꯒ ꯃꯄꯥꯒꯤ ꯄꯥꯎꯈꯨꯝ ꯄꯤ꯫ "ꯄꯄꯥ, ꯆꯥꯛ ꯆꯥꯔꯣ꯫ ꯍꯤꯗꯥꯛ ꯋꯥꯠꯄꯗꯨꯁꯨ ꯂꯩꯔꯛꯑꯕꯅꯤ꯫ ꯑꯩꯗꯤ ꯂꯟꯆ ꯊꯦꯡꯅ ꯇꯧꯏ, ꯆꯥꯅꯤꯡꯗꯦ꯫ ꯊꯣꯏꯕꯤꯗꯨ ꯁꯨꯝꯂꯨꯔꯒꯦ ꯄꯄꯥ, ꯅꯣꯏ ꯑꯅꯤꯃꯛ ꯋꯥꯔꯝꯂꯅꯤ꯫" ꯁꯤ ꯍꯥꯏꯗꯨꯅ ꯇꯨꯝꯂꯤꯕ ꯑꯉꯥꯡꯗꯣ ꯃꯄꯥꯗꯒꯤ ꯂꯧꯏ꯫ ꯃꯥꯅ ꯇꯞꯅ ꯄꯝꯈꯠꯂꯒ ꯃꯥꯒꯤ ꯀꯥ ꯑꯣꯏꯔꯤꯕ ꯃꯊꯛꯂꯣꯝꯗ ꯀꯥꯈꯠꯈꯤ꯫ ꯆꯍꯤ 4 ꯃꯄꯨꯡ ꯍꯥꯏꯔꯛꯄꯗ ꯉꯥꯏꯔꯤꯕ ꯑꯉꯥꯡ ꯑꯗꯣ ꯅꯥꯀꯣꯟꯕꯤꯅꯕ ꯋꯥꯠꯂꯤ ꯍꯥꯏꯕ ꯁꯅꯥ ꯏꯕꯦꯝꯃꯁꯨ ꯈꯪꯉꯤ꯫ ꯃꯆꯦ ꯅꯨꯡꯁꯤꯅ ꯊꯕꯛꯅ ꯌꯥꯗꯗꯨꯅ ꯃꯅꯤꯄꯨꯔꯗ ꯂꯩꯇꯦ꯫ ꯃꯄꯥ ꯏꯕꯨꯡꯉꯣ ꯅꯟꯗꯔꯥꯖ ꯍꯥꯟꯅꯒꯤ ꯅꯟꯗꯔꯥꯖ ꯑꯣꯏꯗ꯭ꯔꯦ꯫ ꯍꯛꯆꯥꯡꯒꯤ ꯐꯤꯕꯝ ꯁꯣꯟꯖꯤꯜꯂꯤ꯫ ꯊꯣꯏꯕꯤꯕꯨ ꯄꯣ ꯄꯝꯗꯨꯅ ꯀꯨꯏꯅ ꯁꯥꯟꯅꯕ ꯉꯝꯗꯦ꯫ ꯃꯁꯥꯃꯛꯀꯤ ꯋꯥꯗꯤ ꯍꯥꯏꯅꯔꯨꯗ꯭ꯔꯕꯁꯨ ꯊꯕꯛꯅ ꯃꯩ ꯍꯧꯖꯕ ꯁꯅꯥ ꯏꯕꯦꯝꯃꯅꯤ꯫ ꯊꯣꯏꯕꯤꯕꯨ ꯐꯃꯨꯡꯗ ꯇꯞꯅ ꯊꯝꯕꯤꯔꯦ꯫ ꯑꯉꯥꯡꯗꯣ ꯉꯁꯥꯏ ꯃꯈꯩ ꯁꯥꯟꯅꯔꯨꯕꯒꯤ ꯋꯥꯔꯗꯨꯅ ꯇꯞ ꯇꯥꯏ꯫ ꯃꯐꯤ ꯍꯣꯡꯗꯦ ꯁꯅꯥ ꯏꯕꯦꯝꯃꯗꯣ꯫ ꯐꯃꯨꯡ ꯃꯆꯤꯗꯨꯗ ꯉꯥꯏꯍꯥꯛ ꯐꯝꯂꯒ ꯇꯨꯝꯂꯤꯕ ꯊꯣꯏꯕꯤꯕꯨ ꯌꯦꯡꯉꯤ꯫ ꯌꯥꯝꯅ ꯃꯨꯟꯅ ꯌꯦꯡꯉꯤ꯫ ꯃꯤꯀꯨꯞ ꯈꯔ ꯌꯦꯡꯂꯝꯂꯒ ꯑꯄꯥꯕ ꯐꯩꯖꯨꯞ ꯑꯃꯅ ꯇꯞꯅ ꯁꯨꯞꯆꯤꯟꯕꯤꯔꯝꯂꯒ ꯍꯧꯒꯠꯂꯛꯂꯤ꯫ ꯇꯥꯟꯖꯥꯗꯨꯗ ꯃꯐꯤ ꯍꯣꯡꯒꯦ ꯈꯟꯅ ꯂꯤꯠꯂꯤꯕ ꯕ꯭ꯂꯦꯖꯔꯗꯣ ꯂꯧꯊꯣꯛꯄꯅꯤ꯫ ꯃꯊꯧꯗꯨ ꯇꯧꯅ ꯇꯧꯅ ꯔꯤꯃꯣꯠꯇꯨ ꯂꯥꯝꯗꯨꯅ ꯇꯤꯚꯤꯗꯨ ꯍꯦꯛ ꯑꯣꯟ ꯇꯧꯔꯨꯏ꯫ ꯄꯨꯡ ꯍꯦꯛ ꯆꯥꯟꯅꯔꯝꯕꯅ ꯅ꯭ꯌꯨꯁꯇꯨ ꯄꯤꯔꯝꯃꯤ꯫ ꯃꯇꯥꯡ ꯆꯥꯟꯅꯔꯨꯕ ꯁꯅꯥ ꯏꯕꯦꯝꯃꯒꯤ ꯄꯨꯡꯐꯝꯗ ꯄꯥꯎ ꯄꯥꯕꯤꯗꯨꯅ ꯍꯥꯏꯔꯝꯃꯤ꯫ ꯊꯧꯕꯥꯜ ꯗꯤꯁꯇ꯭ꯔꯤꯛꯀꯤ ꯃꯅꯨꯡ ꯆꯟꯅ ꯂꯩꯕ ꯇꯦꯟꯊꯥꯗꯒꯤ ꯃꯥꯂꯦꯝꯉꯥꯟꯕ ꯊꯣꯛꯆꯣꯝ, ꯑꯄꯣꯛꯄ ꯇꯤ.ꯑꯩꯆ. ꯏꯕꯣꯝꯆꯥꯕꯨ ꯍꯥꯠꯄꯗ ꯑꯣꯇꯣꯞꯁꯤ ꯔꯤꯄꯣꯔꯠꯇꯒꯤ ꯐꯪꯕ ꯐꯤꯡꯒꯔ ꯄ꯭ꯔꯤꯟꯠꯇꯒꯤ ꯐꯥꯒꯠꯇꯨꯅ ꯀꯩꯁꯨꯝꯁꯪꯗ ꯂꯩꯔꯤꯕ ꯄ꯭ꯔꯥꯏꯝ ꯁꯁꯄꯦꯛ ꯔꯥꯖꯀꯨꯃꯥꯔ ꯅꯤꯡꯊꯦꯝ ꯍꯨꯝꯅꯤ ꯆꯠꯂꯛꯄ ꯑꯁꯤꯗ ꯅꯤꯡꯊꯦꯝꯕꯨ ꯃꯔꯥꯜ ꯂꯩꯇꯦ ꯍꯥꯏꯕꯒꯤ ꯆꯞ ꯆꯥꯕ ꯏꯚꯤꯗꯦꯟꯁ ꯀꯌꯥ ꯀꯣꯔꯠꯇ ꯄꯨꯊꯣꯛꯈꯤꯕꯒ ꯂꯣꯏꯅꯅ ꯉꯁꯤꯃꯛ ꯃꯥꯕꯨ ꯔꯤꯂꯤꯁ ꯇꯧꯔꯒꯅꯤ ꯍꯥꯏꯔꯤ꯫ ꯀꯣꯛꯆꯥꯎꯕꯤ ꯀꯥꯏ ꯁꯅꯥ ꯏꯕꯦꯝꯃ ꯀꯦꯁ ꯑꯃꯒꯤ ꯃꯊꯛꯇ ꯑꯃ ꯅꯟꯁꯤꯜꯂꯒ ꯃꯄꯨꯟꯁꯤ ꯆꯨꯞꯄ ꯀꯩꯁꯨꯝꯁꯪꯗ ꯂꯦꯟꯈꯤꯅꯕ ꯁꯤꯟꯒꯦ ꯍꯣꯠꯅꯔꯤꯉꯩ ꯇꯥꯔꯤꯕ ꯄꯥꯎ ꯑꯗꯨꯅ ꯃꯥꯕꯨ ꯇꯔꯪ ꯑꯃꯗ ꯂꯩꯍꯜꯂꯤ꯫ ꯇꯥꯟꯖꯥ ꯆꯥꯅ ꯐꯣꯔꯦꯟꯁꯤꯛ ꯇꯤꯝꯗꯒꯤ ꯀꯣꯜ ꯂꯥꯛꯏ꯫ ꯁꯅꯥ ꯏꯕꯦꯝꯃꯁꯨ ꯇꯧꯔꯛꯂꯤꯕ ꯃꯤꯗꯣ ꯌꯦꯡꯂꯒ ꯇꯥ ꯇꯥ ꯄꯥꯏꯈꯠꯂꯤ꯫ ꯍꯥꯏꯌꯣ ꯃꯣꯅꯥ, ꯔꯤꯄꯣꯔꯠ ꯂꯣꯏꯔꯕ꯭ꯔꯥ? ꯂꯤꯠꯂꯝꯕ ꯀꯣꯠ ꯑꯉꯧꯕꯗꯣ ꯂꯧꯊꯣꯛꯂꯒ ꯆꯤꯌꯔꯗ ꯇꯞꯅ ꯊꯝꯈ꯭ꯔꯦ꯫ ꯏꯔꯦꯟꯖꯅ ꯐꯝꯊꯔꯒ ꯃꯣꯅꯥꯅ ꯄꯥꯎꯈꯨꯝ ꯄꯤꯔꯛꯏ꯫ ꯑꯁꯤꯕ ꯃꯤꯗꯨꯒꯤ ꯍꯛꯆꯥꯡꯗ ꯐꯨꯕ ꯆꯩꯕ, ꯃꯨꯛꯅꯈꯤꯕꯒꯤ ꯈꯨꯗꯝ ꯑꯃꯠꯇ ꯂꯩꯇꯦ꯫ ꯑꯗꯨꯒ ꯁꯨ ꯄ꯭ꯔꯤꯟ ꯑꯗꯨꯗꯒꯤ ꯐꯪꯕ ꯔꯤꯄꯣꯔꯠꯇꯤ ꯁꯨ ꯁꯥꯏꯖꯇꯣ 10.6ꯅꯤ꯫ ꯑꯗꯨꯒ ꯆꯥꯎꯔꯥꯛꯅ ꯍꯥꯏꯠ 5.11 ꯇꯨ 6 ꯁꯤꯒꯤ ꯃꯅꯨꯡꯗ ꯂꯩꯕ ꯃꯤꯁꯤꯡꯒꯤ ꯈꯣꯡꯅ ꯇꯣꯡꯕ ꯈꯣꯡꯎꯞ ꯑꯣꯏꯒꯅꯤ꯫ ꯃꯁꯤꯅ ꯆꯥꯎꯔꯥꯛꯄꯗꯨꯅꯤ꯫ ꯑꯀꯨꯞꯄ ꯔꯤꯄꯣꯔꯠꯇꯨꯗꯤ ꯑꯩ ꯃꯦꯜꯗ ꯊꯥꯔꯛꯑꯒꯦ꯫ ꯆꯦ ꯑꯣꯏꯅꯗꯤ ꯍꯌꯦꯡ ꯑꯣꯐꯤꯁꯇ ꯊꯝꯂꯝꯒꯦ꯫ ꯃꯣꯅꯥꯒꯤ ꯋꯥꯍꯩꯁꯤꯡꯗꯨ ꯂꯧꯁꯤꯟꯕ ꯌꯥꯕ ꯂꯧꯁꯤꯜꯂꯤ꯫ ꯑꯗꯨꯕꯨ ꯈꯣꯡꯎꯞꯀꯤ ꯁꯥꯏꯖ ꯑꯗꯨꯒ ꯍꯥꯏꯔꯛꯂꯤꯕ ꯍꯥꯏꯠ ꯑꯗꯨꯒ ꯃꯥꯒꯤ ꯀꯣꯛꯇ ꯆꯨꯁꯤꯟꯗꯨꯅ ꯂꯩꯍꯧꯏ꯫ ꯆꯤꯡꯅꯕ ꯑꯗꯨꯅ ꯃꯁꯥ ꯄꯨꯝꯅꯃꯛ ꯂꯥꯡꯒꯣꯏ ꯆꯟꯁꯤꯜꯂꯛꯇꯨꯅ ꯂꯩꯔꯤꯉꯩꯗ ꯃꯣꯅꯥ ꯀꯔꯤꯒꯨꯝꯕ ꯑꯃ ꯅꯤꯡꯁꯤꯡꯉꯛꯇꯨꯅ ꯍꯥꯏꯔꯛꯏ꯫ ꯑꯗꯨꯒ ꯁꯨ ꯄ꯭ꯔꯤꯟ ꯈꯛꯇ ꯅꯠꯇꯦ ꯂꯩꯔꯝꯕꯁꯦ꯫ ꯆꯨꯔꯨꯞ ꯃꯊꯤ ꯃꯀꯨꯝ ꯈꯔꯁꯨ ꯃꯅꯥꯛꯇꯨꯗ ꯂꯩꯔꯝꯃꯤ꯫ ꯈꯖꯤꯛꯇꯅꯤ꯫ ꯅꯨꯄꯥꯗꯣ ꯍꯥꯏꯐꯦꯠꯇꯪ ꯂꯥꯛꯂꯝꯃꯒ ꯆꯠꯈꯤꯕ ꯑꯣꯏꯒꯅꯤ ꯊꯥꯖꯩ꯫ ꯑꯗꯨꯕꯨ ꯑꯁꯨꯛ ꯇꯦꯟꯈ꯭ꯔꯕ ꯃꯇꯝꯁꯤꯗ ꯀꯔꯝꯅ ꯊꯧꯗꯣꯛꯁꯦ ꯊꯣꯛꯂꯤꯕꯅꯣ ꯍꯥꯏꯕꯗꯨꯅꯤ ꯋꯥꯔꯤꯗꯤ꯫ ꯊꯃꯣꯏꯒꯤ ꯃꯤꯍꯨꯜ ꯍꯦꯟꯒꯠꯂꯛꯏ꯫ ꯇꯤꯚꯤꯗ ꯄꯥꯔꯤꯕ ꯄꯥꯎ, ꯑꯁꯥꯎꯕꯅ ꯎꯝꯁꯤꯟꯈ꯭ꯔꯕ ꯃꯥꯏꯊꯣꯡ, ꯈꯣꯟꯖꯦꯜꯗꯨ ꯇꯞꯅ ꯐꯥꯖꯤꯜꯂꯒ ꯌꯥꯝꯅ ꯋꯥꯅ ꯍꯪꯉꯤ, "ꯆꯨꯔꯨꯞꯇꯨ ꯀꯔꯤꯅꯣ ꯃꯣꯅꯥ? ꯃꯃꯤꯡꯗꯨꯇꯪ ꯍꯥꯏꯌꯨ꯫" "ꯒꯣꯜꯗ ꯐ꯭ꯂꯦꯛꯅꯤ꯫ ꯃꯌꯥꯝꯅ ꯄꯪꯊꯛꯇ ꯊꯛꯅꯕ ꯆꯨꯔꯨꯞꯅꯤ꯫ ꯁꯁꯄꯦꯛꯇꯨꯅ ꯊꯑꯣꯏꯅ ꯑꯁꯤꯒꯨꯝꯕ ꯃꯤꯌꯥꯝꯅ ꯀꯃꯟ ꯑꯣꯏꯅ ꯊꯛꯅꯕ ꯆꯨꯔꯨꯞꯁꯦ ꯀ꯭ꯔꯥꯏꯝ ꯁꯤꯟꯗꯨꯗ ꯊꯛꯄ ꯑꯣꯏꯔꯝꯕꯁꯨ ꯌꯥꯏ꯫ ꯑꯗꯨꯕꯨ ꯆꯤꯡꯂꯒ ꯊꯥꯗꯣꯛꯂꯝꯕ ꯆꯨꯔꯨꯞ ꯃꯊꯤꯗꯤ ꯅꯠꯇꯦ꯫ ꯆꯤꯝꯕꯥꯜ ꯊꯦꯡꯗꯅ ꯇꯥꯡꯒꯣꯏ ꯑꯣꯏꯅ ꯀꯦꯜꯂꯝꯕ ꯃꯀꯨꯞ ꯑꯣꯏꯒꯅꯤ꯫ ꯍꯥꯏꯕꯗꯤ ꯁꯁꯄꯦꯛꯇꯨꯅ ꯆꯨꯔꯨꯞꯁꯦ ꯍꯩꯅꯗ꯭ꯔꯕꯁꯨ, ꯆꯨꯔꯨꯞꯁꯤꯅ ꯃꯔꯝ ꯑꯣꯏꯔꯒ ꯑꯈꯟꯅꯕ ꯃꯤ ꯑꯃꯈꯛꯇꯗ ꯆꯤꯡꯅꯗꯅ ꯆꯨꯔꯨꯞꯁꯦ ꯁꯤꯖꯤꯟꯅꯕ ꯃꯤ ꯈꯨꯗꯤꯡꯃꯛꯇ ꯆꯤꯡꯅꯔꯕꯗꯤ ꯃꯥ ꯅꯥꯟꯊꯣꯛꯄꯒꯤ ꯃꯇꯝ ꯂꯩꯔꯦꯗꯅ꯫" ꯁꯅꯥ ꯏꯕꯦꯝꯃ ꯃꯇꯤꯟ ꯈꯨꯠ ꯌꯣꯠꯁꯤꯜꯂꯤ꯫ ꯋꯥꯍꯩꯁꯤꯡꯗꯣ ꯑꯃꯃꯝꯇ ꯑꯣꯏꯅ ꯃꯨꯟꯅ ꯇꯥꯔꯝꯂꯒ ꯃꯣꯅꯥꯗ ꯍꯣꯏ ꯃꯥꯏ ꯍꯥꯏꯔꯝꯗ꯭ꯔꯦ꯫ ꯉꯥꯏꯍꯥꯛꯀꯤ ꯃꯤꯍꯨꯜ ꯑꯗꯨꯅ ꯐꯣꯟꯗꯨ ꯀꯤꯠ ꯅꯝꯂꯒ ꯃꯨꯊꯠꯈ꯭ꯔꯦ꯫ ꯂꯧꯊꯣꯛꯂꯝꯕ ꯕ꯭ꯂꯦꯖꯔ ꯂꯤꯠꯁꯤꯜꯂꯤ꯫ ꯇꯨꯝꯂꯤꯕ ꯊꯣꯏꯕꯤꯕꯨ ꯑꯃꯨꯛꯇꯪ ꯌꯦꯡꯂꯝꯂꯒ ꯀꯥꯗꯨꯗꯒꯤ ꯈꯣꯡꯂꯩ ꯊꯨꯅ ꯊꯣꯔꯛꯂꯦ꯫ ꯆꯥꯎꯕꯅ ꯆꯥꯛ ꯁꯦꯝꯗꯨꯅ ꯆꯥꯅꯕ ꯍꯣꯠꯅꯔꯤꯉꯩꯗ ꯃꯆꯥꯅꯨꯄꯤꯅ ꯐꯣꯟꯗ ꯀꯣꯏꯂꯥꯎ ꯂꯥꯎꯗꯨꯅ ꯆꯦꯟꯊꯣꯛꯈꯤꯕꯗꯣ ꯎꯍꯧꯔꯗꯨꯅ ꯅꯟꯗꯔꯥꯖꯇꯣ ꯃꯆꯤꯟꯗ ꯇꯞꯅ ꯁꯣꯜꯍꯧꯏ꯫ "ꯍꯧꯔꯦꯅꯦ ꯃꯥꯒꯤ ꯍꯧꯅꯕꯤꯁꯦ꯫ ꯐꯅ ꯊꯨꯕ ꯊꯕꯛ ꯂꯩꯔꯕꯁꯨ ꯇꯞꯅ ꯏꯪꯅ ꯇꯧ ꯍꯥꯏꯕꯁꯤꯃ ꯁꯨꯛꯌꯥꯃꯛ ꯌꯥꯗꯕꯅꯤꯀꯣ ꯑꯩꯒꯤ ꯏꯆꯥꯇꯣꯝꯕꯤꯁꯦ꯫" ꯅꯥꯀꯟꯗ ꯑꯦꯟꯁꯥꯡ ꯍꯥꯞꯅꯕ ꯍꯣꯠꯅꯔꯝꯕ ꯆꯥꯎꯕꯅ ꯅꯣꯛꯂꯗꯨꯅ ꯍꯥꯏꯔꯛꯏ, "ꯑꯩꯈꯣꯏꯒꯤ ꯁꯅꯥꯁꯤ ꯍꯥꯟꯅꯗꯒꯤ ꯃꯆꯤꯡ ꯊꯤꯔꯕꯁꯨ ꯑꯁꯤꯃꯛ ꯌꯧꯅꯗꯤ ꯁꯥꯊꯤꯔꯝꯗꯕꯅꯤ꯫ ꯑꯁꯤꯕꯨ ꯍꯌꯦꯡ ꯃꯌꯨꯝ ꯃꯀꯩ ꯄꯥꯜꯂꯒ ꯃꯄꯨꯔꯣꯏꯕꯒꯗꯨ ꯃꯥꯒꯤ ꯃꯆꯤꯡꯗ ꯈꯥꯡꯕ ꯉꯝꯂꯣꯏꯗꯧꯔꯤꯅꯤ꯫" ꯅꯟꯗꯔꯥꯖ ꯅꯣꯛꯄꯇꯃꯛ ꯅꯣꯛꯏ, ꯑꯗꯨꯒ ꯐꯝꯂꯝꯕꯗꯒꯤ ꯍꯧꯒꯠꯇꯨꯅ ꯍꯥꯏꯔꯝꯃꯤ, "ꯆꯥꯛꯇꯨ ꯁꯅꯥꯒꯤ ꯀꯥꯗ ꯄꯨꯔꯛꯂꯣ ꯆꯥꯎꯕ꯫ ꯏꯁꯨ ꯃꯤꯀꯞ ꯊꯣꯔꯛꯂꯗꯤ ꯑꯩꯈꯣꯏ ꯑꯃꯠꯇ ꯎꯗ꯭ꯔꯕꯗꯤꯅꯦ, ꯅꯤꯡꯉꯥꯏꯅ ꯊꯦꯝꯐꯝ ꯈꯪꯂꯔꯣꯏ꯫" "ꯐꯅꯤ ꯇꯥꯃꯣ, ꯍꯥꯟꯅ ꯀꯥꯈꯠꯄꯤꯔꯝꯂꯣ꯫" ꯁ꯭ꯄꯤꯗ ꯍꯥꯏꯒꯠꯇꯨꯅ ꯊꯧꯔꯛꯄ ꯒꯥꯔꯤ ꯑꯗꯨꯅ ꯄꯟꯊꯨꯡꯐꯝꯗꯤ ꯌꯧꯒꯗꯧꯔꯦ꯫ ꯒꯥꯔꯤ ꯃꯅꯨꯡꯗꯨꯗ ꯋꯥꯈꯜ ꯀꯌꯥ ꯈꯜꯂꯤ, ꯑꯪꯀ ꯀꯌꯥ ꯍꯣꯠꯂꯤ꯫ ꯇꯦꯟꯊꯥꯒꯤ ꯀꯦꯁ ꯑꯗꯨꯒ ꯊꯧꯕꯒꯤ ꯀꯦꯁ ꯑꯗꯨꯒ ꯇꯨꯡꯗ ꯃꯥꯡꯗꯅꯤ꯫ ꯇꯦꯟꯊꯥꯒꯤꯅ ꯍꯥꯟꯈꯤꯕꯅꯤ꯫ ꯃꯥꯂꯦꯝꯒꯤ ꯀꯦꯁꯇ ꯃꯩꯔꯥꯕꯕꯨ ꯐꯥꯈꯤꯕꯗꯨ ꯅꯨꯃꯤꯠ 3ꯅꯤꯇꯃꯛ ꯉꯥꯏꯔꯤꯕꯅꯤ꯫ ꯑꯗꯨ ꯑꯣꯏꯕ ꯇꯥꯔꯕꯗꯤ ꯊꯧꯕꯒꯤ ꯀꯦꯁꯁꯤꯗ ꯃꯩꯔꯥꯕ ꯃꯁꯥꯃꯛ ꯌꯥꯎꯔꯝꯒꯅꯤ ꯍꯥꯏꯕꯗꯤ ꯃꯥꯅ ꯍꯟꯖꯤꯟ ꯍꯟꯖꯤꯟ ꯈꯜꯂꯕꯁꯨ ꯑꯣꯏꯊꯣꯛꯇ꯭ꯔꯕ ꯋꯥꯅꯤ꯫ ꯑꯗꯨꯕꯨ ꯃꯥꯒꯤ ꯑꯣꯏꯕ ꯄꯦꯟꯗꯕ ꯀꯌꯥ ꯑꯗꯨꯅ ꯃꯩꯔꯥꯕꯗ ꯑꯋꯥꯕ ꯄꯤꯅꯤꯡꯕꯒꯤ ꯃꯩꯆꯥꯛ ꯑꯗꯨꯅ ꯕꯦꯜꯗ ꯊꯥꯗꯣꯛꯀꯗꯧꯔꯕ ꯃꯩꯔꯥꯕꯕꯨ ꯑꯃꯨꯛ ꯍꯟꯅ ꯃꯔꯥꯜ ꯄꯤꯗꯨꯅ ꯐꯥꯅꯕ ꯂꯥꯛꯂꯤꯕꯅꯤ ꯃꯥꯒꯤꯗꯣ꯫ ꯑꯗꯨꯕꯨ ꯂꯥꯏꯖ ꯈꯪꯏ, ꯃꯩꯔꯥꯕꯁꯤ ꯃꯥꯅ ꯍꯦꯛꯇ ꯐꯥꯅꯤꯡꯂꯤ ꯍꯥꯏꯗꯨꯅ ꯐꯥꯕ ꯉꯝꯕ ꯃꯤ ꯑꯣꯏꯗꯦ꯫ ꯃꯔꯝ ꯑꯁꯤꯃꯛꯅ ꯄ꯭ꯔꯃꯥꯟ ꯑꯣꯏꯕ ꯌꯥꯕ ꯃꯃꯤ ꯑꯃ ꯎꯔꯛꯄꯗ ꯃꯅꯥꯛꯇ ꯍꯣꯠꯇꯅ ꯆꯦꯜꯂꯛꯂꯤꯕꯁꯤꯅꯤ꯫ ꯃꯥꯒꯤ ꯅꯤꯡꯖꯕꯅ ꯍꯦꯟꯃꯟꯕꯅ ꯌꯧꯔꯛꯂꯦ ꯖꯦꯜꯒꯤ ꯊꯣꯡꯖꯤꯜꯗ꯫ ꯒꯥꯔꯤꯗꯨ ꯍꯦꯛ ꯈꯥꯝꯕꯒ ꯃꯥꯒꯤ ꯃꯤꯁꯤꯡꯗꯣ ꯐꯟ ꯐꯟ ꯆꯣꯡꯊꯅꯔꯛꯏ꯫ ꯁꯅꯥ ꯏꯕꯦꯝꯃꯅ ꯒꯥꯔꯤꯗꯒꯤ ꯍꯦꯛ ꯀꯨꯝꯊꯔꯛꯄꯒ ꯖꯦꯜꯒꯤ ꯆꯥꯎꯔꯕ ꯊꯣꯡꯖꯥꯎꯅ ꯈꯣꯟꯊꯥꯡ ꯌꯩꯕ ꯃꯈꯩ ꯍꯥꯡꯗꯣꯔꯛꯄꯒ ꯃꯄꯥ ꯆꯞ ꯆꯥꯏ꯫ ꯂꯥꯏꯖ ꯃꯥꯒꯤ ꯒꯥꯔꯤ ꯃꯃꯥꯡꯗ ꯆꯞ ꯂꯦꯞꯂꯒ ꯃꯤꯀꯨꯞ ꯈꯔ ꯂꯩ꯫ ꯃꯩꯔꯥꯕꯅ ꯅꯨꯃꯤꯠ 3ꯅꯤꯈꯛ ꯖꯦꯜꯗ ꯂꯩꯈꯤꯕꯗ ꯃꯥꯒꯤ ꯄꯨꯟꯁꯤꯒꯤ ꯈ꯭ꯋꯥꯏꯗꯒꯤ ꯑꯄꯦꯟꯕ ꯃꯤꯀꯨꯞ ꯈꯔ ꯑꯣꯏꯈꯤꯕꯒꯨꯝꯅ ꯇꯧꯕꯅꯤ꯫ ꯑꯗꯨꯕꯨ ꯉꯁꯤ ꯑꯐꯥ ꯑꯄꯨꯟ ꯂꯩꯇ ꯃꯥꯒꯤ ꯃꯤꯠꯃꯥꯡꯗ ꯃꯅꯤꯡ ꯇꯝꯅ ꯃꯩꯔꯥꯕꯅ ꯂꯦꯞꯂꯤꯕꯗꯨ ꯎꯕꯗ ꯍꯤꯡꯅ ꯍꯤꯡꯅ ꯅꯣꯔꯣꯛ ꯎꯕꯒ ꯆꯞ ꯃꯥꯟꯅꯈ꯭ꯔꯦ꯫ ꯖꯦꯜꯗꯒꯤ ꯊꯣꯔꯛꯂꯤꯕꯅꯤ ꯇꯧꯔꯤꯗꯨꯁꯨ ꯃꯁꯥꯗ ꯑꯀꯤ ꯇꯨꯁꯨꯡꯕ ꯎꯗꯦ꯫ ꯐꯤꯕꯝ ꯀꯔꯤꯁꯨ ꯀꯥꯏꯗꯦ꯫ ꯄ꯭ꯔꯤꯊꯤꯕꯤꯗ ꯈ꯭ꯋꯥꯏꯗꯒꯤ ꯐꯖꯕ ꯃꯐꯝ ꯑꯃꯗ ꯚꯦꯀꯦꯁꯟ ꯆꯠꯂꯨꯔꯒ ꯋꯥꯈꯜ ꯌꯥꯝ ꯅꯨꯡꯉꯥꯏꯅ ꯊꯣꯔꯛꯄ ꯂꯝꯀꯣꯏꯕ ꯑꯃꯒꯨꯝ ꯃꯈꯥ ꯂꯥꯝꯅ ꯂꯦꯞꯂꯤ꯫ ꯇꯨꯡꯗ ꯄꯨꯂꯤꯁ ꯑꯃ ꯑꯅꯤꯁꯨ ꯃꯩꯔꯥꯕꯗ ꯀꯔꯤ ꯀꯔꯤꯅꯣ ꯋꯥ ꯉꯥꯡꯗꯨꯅ ꯂꯦꯞꯂꯤ꯫ ꯋꯥ ꯉꯥꯡꯅ ꯉꯥꯡꯅ ꯂꯥꯏꯇꯔ ꯂꯧꯊꯣꯛꯂꯒ ꯃꯩꯔꯥꯕꯒꯤ ꯆꯤꯝꯕꯥꯜꯗ ꯊꯝꯂꯤꯕ ꯆꯨꯔꯨꯞ ꯃꯆꯩ ꯑꯗꯣ ꯃꯩꯒꯁꯨ ꯆꯝꯈꯠꯄꯤ꯫ ꯑꯃꯨꯛꯇꯪ ꯁꯠ ꯆꯤꯡꯂꯒ ꯃꯩꯈꯨ ꯃꯄꯩ ꯑꯃ ꯀꯥꯝꯊꯣꯔꯛꯄꯗ ꯃꯩꯔꯥꯕꯒꯤ ꯃꯤꯠꯌꯦꯡ ꯐꯥꯈꯤ꯫ ꯃꯤꯠꯆꯤ ꯑꯗꯨꯒꯤ ꯃꯥꯏꯀꯩꯗ ꯂꯦꯞꯂꯝꯂꯤꯕ ꯃꯤꯗꯨ ꯎꯕꯗ ꯃꯩꯔꯥꯕ ꯆꯤꯝꯕꯥꯜꯗꯒꯤ ꯆꯨꯔꯨꯞꯇꯣ ꯇꯞꯅ ꯂꯧꯊꯣꯔꯛꯂꯒ ꯃꯥꯁꯨ ꯅꯨꯄꯤꯗꯨꯗ ꯃꯨꯟꯅ ꯌꯦꯡꯁꯤꯜꯂꯤ꯫ ꯃꯤꯠꯆꯥꯟꯅꯈ꯭ꯔꯕꯗ ꯃꯤꯠꯌꯦꯡꯅ ꯁꯅꯥ ꯏꯕꯦꯝꯃꯁꯨ ꯃꯩꯔꯥꯕꯕꯨ ꯌꯦꯡꯅ ꯌꯦꯡꯅ ꯃꯥꯏꯀꯩ ꯑꯗꯨꯗ ꯂꯥꯛꯂꯦ꯫ ꯆꯠꯅ ꯆꯠꯅ ꯃꯈꯨꯠ ꯅꯥꯝꯃ ꯇꯤꯡꯊꯣꯔꯛꯏ꯫ ꯅꯥꯀꯟꯗ ꯆꯠꯂꯤꯕ ꯅꯨꯄꯥ ꯑꯗꯨꯅ ꯋꯥ ꯈꯪꯅ ꯍꯦꯟꯀꯞꯇꯣ ꯂꯥꯏꯖꯗ ꯂꯥꯟꯗꯨꯅ ꯄꯤꯔꯛꯏ꯫ ꯃꯩꯔꯥꯕꯁꯨ ꯇꯟꯗꯦ ꯃꯥꯟꯗꯦ ꯂꯦꯞꯂꯝꯕ ꯃꯁꯥꯗꯣ ꯆꯨꯝꯗ꯭ꯔꯤꯡ ꯂꯦꯞꯈꯠꯂꯒ ꯅꯨꯄꯤꯗꯨꯒꯤ ꯃꯥꯏꯀꯩꯗ ꯃꯁꯥ ꯄꯨꯔꯥ ꯂꯩꯁꯤꯜꯂ ꯌꯦꯡꯂꯛꯏ꯫ ꯃꯤꯠꯌꯦꯡꯒꯤ ꯄꯜ ꯃꯔꯨꯝꯗ ꯈꯣꯡꯊꯥꯡ ꯇꯨꯡ ꯏꯟꯗꯨꯅ ꯃꯥꯡꯗ ꯂꯩꯔꯤꯕ ꯅꯨꯄꯥꯗꯨꯒꯤ ꯃꯥꯏꯊꯣꯡ ꯑꯗꯣ ꯌꯦꯡꯅ ꯌꯦꯡꯅ ꯉꯁꯤꯁꯨ ꯑꯇꯦꯟꯕ ꯃꯤꯀꯨꯞꯇꯨꯗ ꯁꯅꯥ ꯏꯕꯦꯝꯃꯗꯣ ꯅꯤꯡꯁꯤꯡꯕꯒꯤ ꯏꯄꯥꯛꯇ ꯏꯔꯥꯛꯅꯩ꯫ ꯍꯛꯆꯥꯡ ꯄꯨꯝꯅꯃꯛ ꯂꯨꯞꯇ꯭ꯔꯕꯁꯨ ꯋꯥꯈꯜ ꯃꯥꯗꯤ ꯂꯨꯞꯊꯈꯤꯗꯨꯅ ꯈꯣꯟꯊꯥꯡ ꯌꯩꯅ ꯈꯣꯟꯖꯦꯜꯁꯤꯡ ꯇꯠꯇꯅ ꯇꯥꯔꯛꯏ꯫ ꯍꯧꯈꯤꯕ ꯃꯤꯀꯨꯞꯀꯤ ꯈꯣꯟꯖꯦꯜ ꯑꯃ꯫ ꯅꯤꯡꯁꯤꯡꯂꯛꯄ꯫ ꯌꯥꯝꯕꯨꯡ, ꯏꯕꯥꯅꯤ ꯂꯨꯍꯣꯡꯉꯁꯤ꯫ ꯄꯄꯥꯅ ꯑꯩꯕꯨ ꯊꯨꯅ ꯂꯨꯍꯣꯡꯅꯕ ꯍꯥꯏ꯫ ꯃꯤꯑꯣꯏꯕꯒꯤ ꯃꯇꯥꯡ ꯃꯇꯝ ꯍꯥꯏꯕ ꯑꯃ ꯂꯩꯕꯅꯤ, ꯁꯅꯥ꯫ ꯃꯇꯥꯡ ꯃꯇꯝꯗꯨ ꯌꯥꯔꯦ ꯍꯥꯏꯕꯒꯤꯅꯤ ꯄꯄꯥꯅ ꯍꯥꯏꯔꯛꯏꯁꯦ꯫ ꯃꯅꯤꯄꯨꯔ ꯊꯣꯛꯁꯤ ꯌꯥꯝꯕꯨꯡ꯫ ꯑꯍꯜ ꯊꯥꯔꯛꯑꯒ ꯕꯕꯥꯒ ꯋꯥꯔꯤ ꯁꯥꯟꯅꯍꯟꯁꯦ꯫ ꯕꯁꯟ ꯃꯈꯣꯡꯗꯨꯗ ꯂꯦꯞꯂꯒ ꯈꯨꯠ ꯍꯥꯝꯂꯝꯕ ꯃꯩꯔꯥꯕ ꯃꯃꯤꯠꯇꯨ ꯇꯞꯅ ꯎꯏꯁꯤꯟꯗꯨꯅ ꯅꯤꯡꯁꯥ ꯁꯣꯔ ꯑꯃ ꯍꯣꯟꯊꯩ꯫ ꯅꯍꯥꯟ ꯃꯈꯩꯗꯤ ꯁꯅꯥ ꯏꯕꯦꯝꯃꯒꯤ ꯃꯔꯩ ꯈꯨꯗꯤꯡ ꯀꯣꯟꯁꯤꯜꯂꯒ ꯊꯦꯝꯕꯅꯤ꯫ ꯑꯗꯨꯕꯨ ꯉꯁꯤꯗꯤ ꯊꯦꯝꯕꯒꯤ ꯄꯥꯡꯒꯜ ꯌꯥꯎꯗ꯭ꯔ ꯃꯥꯜꯂꯦ꯫ ꯏꯇꯞ ꯇꯞꯅ ꯈꯨꯝꯂꯛꯏ, ꯈꯣꯟꯊꯣꯛ ꯑꯗꯨꯗꯤ ꯑꯁꯥꯎꯕꯅꯤ꯫ ꯅꯪꯅ ꯄꯥꯝꯃꯤꯁꯤ ꯀꯔꯤꯅꯣ, ꯁꯅꯥ? ꯅꯪꯕꯨ ꯁꯤꯚꯤꯜ ꯁꯔꯚꯤꯁ ꯑꯦꯛꯖꯥꯝ ꯊꯥꯅꯤ ꯍꯥꯏꯕꯗꯥꯏ? ꯅꯪꯅ ꯃꯐꯝꯁꯤꯗ ꯂꯥꯛꯏꯁꯤꯕꯨ ꯑꯩꯒ ꯅꯨꯡꯁꯤꯅꯔꯒ ꯌꯨꯝ ꯄꯥꯟꯃꯤꯟꯅꯅꯕ꯭ꯔꯥ? ꯑꯩꯅ ꯑꯍꯥꯟꯕ ꯊꯦꯡꯅꯈꯤꯕ ꯈ꯭ꯋꯥꯏ ꯃꯌꯥꯝꯗꯒꯤ ꯅꯪꯅ ꯍꯦꯟꯅ ꯂꯥꯏꯔꯤꯛ ꯍꯩꯇꯕ ꯌꯥꯗꯦ ꯍꯥꯏꯕ ꯁꯅꯥꯗꯣ ꯀꯗꯥꯏ ꯆꯠꯈ꯭ꯔꯦ? ꯑꯩꯅ ꯑꯍꯥꯟꯕ ꯎꯈꯤꯕ ꯍꯤꯔꯝ ꯈꯨꯗꯤꯡꯃꯛꯇ ꯀꯝꯄꯤꯇꯤꯇꯤꯞ ꯌꯥꯝꯅ ꯑꯣꯏꯈꯤꯕ ꯁꯅꯥ ꯏꯕꯦꯝꯃꯗꯣ ꯀꯗꯥꯏꯗ ꯂꯩꯈ꯭ꯔꯒꯦ, ꯁꯅꯥ? ꯅꯪꯅ ꯍꯟꯗꯛ ꯂꯨꯍꯣꯡꯕꯒꯤ ꯋꯥꯔꯤ ꯇꯣꯏꯅ ꯄꯜꯂꯤꯁꯤ ꯉꯁꯤꯅ ꯑꯔꯣꯏꯕ ꯑꯣꯏꯌꯨ꯫ ꯃꯗꯨ ꯃꯇꯝꯅ ꯄꯨꯔꯛꯀꯗꯕ ꯋꯥꯔꯤꯅꯤ꯫ ꯃꯩꯔꯥꯕꯒꯤ ꯋꯥꯔꯤ ꯑꯗꯨꯅ ꯍꯧꯔꯛꯄꯗ ꯀꯞꯀꯟꯗꯕ ꯅꯨꯄꯤꯗꯣ ꯀꯞꯄ ꯍꯧꯈ꯭ꯔꯕꯅꯤ꯫ ꯃꯥꯅ ꯅꯨꯡꯉꯥꯏꯇ꯭ꯔꯤꯕꯗꯨꯒꯤ ꯃꯔꯝ ꯍꯥꯏꯔꯝꯗꯦ꯫ ꯉꯁꯤ ꯉꯔꯥꯡ ꯈꯛꯇꯒꯤ ꯄꯦꯟꯗꯕ ꯅꯠꯇꯦ꯫ ꯃꯥꯅ ꯂꯨꯍꯣꯡꯅꯤꯡꯂꯤꯕꯒꯤ ꯑꯁꯦꯡꯕ ꯃꯔꯝꯗꯣ ꯍꯥꯏꯔꯝꯕꯒꯤ ꯃꯍꯨꯠꯇ ꯃꯇꯝ ꯀꯌꯥ ꯐꯨꯝꯗꯨꯅ ꯊꯝꯂꯛꯄ ꯃꯩꯆꯥꯛ ꯑꯗꯨ ꯑꯣꯏꯅ ꯁꯅꯥ ꯏꯕꯦꯝꯃ ꯐꯝꯂꯝꯕꯗꯒꯤ ꯄꯨꯛ ꯍꯧꯒꯠꯇꯨꯅ ꯈꯣꯟꯖꯦꯜ ꯍꯧꯅ ꯂꯥꯎꯔꯛꯏ꯫ ꯑꯩ ꯄꯥꯝꯗꯦ꯫ ꯅꯪꯅ ꯋꯥ ꯂꯣꯠꯄꯗꯣ ꯑꯩ ꯌꯥꯝꯅ ꯄꯥꯝꯗꯦ꯫ ꯌꯥꯝꯕꯨꯡꯅ ꯑꯍꯤꯡ ꯊꯦꯡꯅ ꯊꯦꯡꯅ ꯍꯜꯂꯛꯄꯗꯨꯁꯨ ꯑꯩꯅ ꯁꯨꯛꯄꯥꯝ ꯄꯥꯝꯗꯦ꯫ ꯐꯃꯨꯡ ꯑꯃꯠꯇꯗ ꯍꯤꯞꯃꯤꯟꯅꯔꯤꯕ ꯅꯪꯅ ꯑꯩꯅ ꯑꯍꯤꯡ ꯈꯨꯗꯤꯡ ꯇꯨꯃꯤꯟꯅ ꯀꯞꯂ ꯐꯥꯎꯕꯗ ꯈꯪꯁꯤꯟꯅꯗꯅ ꯇꯨꯝꯈꯤꯕꯗꯨꯁꯨ ꯑꯩ ꯌꯥꯝꯅ ꯄꯦꯟꯗꯦ꯫ ꯑꯩꯒꯤꯗꯃꯛ ꯂꯦꯞꯄ ꯉꯝꯂꯣꯏꯗꯧꯕ ꯑꯣꯏꯔꯗꯤ ꯀꯔꯤꯒꯤ ꯂꯨꯔ ꯂꯨꯔꯕ ꯈꯣꯡꯊꯥꯡ ꯀꯌꯥꯗ ꯏꯈꯨꯠ ꯄꯥꯏꯗꯨꯅ ꯆꯤꯡꯁꯤꯟꯕꯤꯔꯤꯅꯣ? ꯑꯩꯕꯨ ꯑꯗꯨ ꯌꯧꯅ ꯅꯨꯡꯁꯤꯗ꯭ꯔꯒꯗꯤ ꯀꯔꯤꯒꯤ ꯅꯅꯥꯛꯇ ꯂꯩꯁꯦ ꯍꯥꯏꯔꯤꯅꯣ? ꯑꯩꯕꯨ ꯑꯁꯨꯝ ꯇꯧꯔꯝꯕ꯭ꯔꯥ? ꯑꯩꯕꯨ ꯏꯁꯥꯒꯤ ꯑꯁꯥ ꯂꯩꯖꯗꯕ ꯃꯤꯔꯥ?" ꯍꯥꯏꯅꯤꯡꯂꯤꯕꯗꯨ ꯀꯔꯤꯅꯣ ꯍꯥꯏꯕꯗꯤ ꯃꯩꯔꯥꯕ ꯂꯧꯁꯤꯟꯕ ꯉꯝꯗ꯭ꯔꯦ꯫ ꯑꯗꯨꯕꯨ ꯉꯁꯤꯗꯤ ꯃꯥꯁꯨ ꯐꯥꯊꯕꯒꯤ ꯃꯤꯍꯨꯜ ꯑꯃ ꯏꯌꯥꯎ ꯌꯥꯎꯗ꯭ꯔꯗꯨꯅ ꯃꯍꯧꯁꯥꯒꯨꯝ ꯆꯪꯁꯤꯜꯂꯒ ꯂꯥꯏꯁꯨꯕꯨ ꯊꯦꯝꯖꯤꯟꯗꯦ꯫ ꯃꯗꯨꯒꯤ ꯃꯍꯨꯠ ꯃꯃꯥꯏꯗꯨ ꯅꯥꯀꯜ ꯑꯃꯗ ꯂꯩꯊꯣꯛꯂꯒ ꯁꯥꯎꯅ ꯂꯦꯞꯇꯨꯅ ꯂꯩ꯫ ꯃꯥꯒꯤ ꯑꯗꯨꯒꯨꯝꯕ ꯃꯇꯧꯗꯨꯗ ꯍꯦꯟꯅ ꯆꯥꯛꯍꯜꯂꯕ ꯁꯅꯥ ꯏꯕꯦꯝꯃꯒꯤ ꯊꯃꯣꯏꯅ ꯃꯩꯔꯥꯕꯕꯨ ꯋꯥꯔꯧꯅ ꯌꯦꯡꯂꯒ ꯍꯥꯏꯔꯝꯃꯤ, "ꯑꯩ ꯉꯁꯤꯃꯛ ꯃꯅꯤꯄꯨꯔ ꯊꯣꯛꯀꯅꯤ꯫ ꯅꯨꯃꯤꯠ 3ꯅꯤꯒꯤ ꯃꯅꯨꯡꯗ ꯌꯨꯝꯗ ꯑꯍꯜ ꯊꯥꯕꯤꯔꯛꯎ꯫ ꯃꯗꯨ ꯅꯠꯇ꯭ꯔꯕꯗꯤ ꯌꯥꯝꯕꯨꯡ ꯅꯪ ꯃꯄꯣꯛ 100 ꯄꯣꯛꯂꯕꯁꯨ ꯑꯩꯅ 100ꯔꯛ ꯍꯥꯠꯀꯅꯤ꯫" ꯋꯥꯍꯩ ꯑꯗꯨꯅ ꯑꯔꯣꯏꯕ ꯑꯣꯏꯍꯟꯈꯤ꯫ ꯑꯃꯨꯛꯇꯪꯒ ꯋꯥꯔꯧꯅ ꯌꯦꯡꯂꯝꯃꯤ꯫ ꯆꯌꯣꯜ ꯀꯌꯥ ꯎꯪꯈꯠꯅꯔꯛꯄ ꯃꯔꯩ ꯑꯗꯨꯒꯤ ꯂꯣꯏꯁꯤꯟꯐꯝꯗꯤ ꯁꯅꯥ ꯏꯕꯦꯝꯃꯅ ꯀꯥ ꯑꯗꯨꯗꯒꯤ ꯊꯣꯛꯈꯤꯕ ꯃꯤꯀꯨꯞ ꯑꯗꯨꯅ ꯋꯥꯔꯣꯏꯁꯤꯟ ꯑꯣꯏꯈ꯭ꯔꯦ꯫ ꯅꯨꯄꯤꯗꯨꯅ ꯊꯣꯡꯖꯤꯜ ꯋꯥꯡꯃ ꯂꯥꯟꯈ꯭ꯔ ꯐꯥꯎꯕ ꯃꯩꯔꯥꯕ ꯂꯦꯞꯂꯤꯕ ꯈꯣꯡꯐꯝ ꯑꯗꯨꯗꯒꯤ ꯃꯆꯤ ꯂꯦꯡꯗꯦ꯫ ꯃꯤꯠꯆꯤꯅ ꯍꯟꯅ ꯐꯥꯎꯕ ꯌꯦꯡꯂꯝꯗ ꯇꯨꯃꯤꯟꯅ ꯀꯥꯗ ꯆꯪꯈꯤ꯫ ꯋꯥꯈꯜꯒꯤ ꯂꯤꯂꯥ ꯑꯗꯨꯅ ꯐꯤꯖꯪ ꯍꯦꯛ ꯈꯟꯖꯤꯟꯈꯤꯕꯒ ꯁꯅꯥ ꯏꯕꯦꯝꯃꯅ ꯃꯩꯔꯥꯕꯒꯤ ꯅꯥꯛ ꯌꯧꯕꯒ ꯆꯞ ꯆꯥꯏ꯫ ꯆꯍꯤꯗꯤ 4ꯅꯤ ꯍꯧꯖꯤꯟꯈ꯭ꯔꯤꯕ, ꯑꯗꯨꯕꯨ ꯉꯁꯤ ꯐꯥꯎꯕꯗ ꯃꯩꯆꯥꯛꯇꯨ ꯃꯨꯠꯄ ꯉꯝꯗ꯭ꯔꯕꯒꯨꯝ ꯂꯃꯟ ꯈꯨꯝꯅꯤꯡꯕꯗ ꯉꯥꯎꯔꯕ ꯁꯅꯥ ꯏꯕꯦꯝꯃꯒꯤ ꯊꯋꯥꯏꯅ ꯃꯩꯔꯥꯕꯒꯤ ꯃꯥꯡꯗ ꯂꯦꯞꯇꯨꯅ ꯃꯈꯨꯠꯇ ꯄꯥꯏꯔꯛꯄ ꯍꯦꯟꯀꯞ ꯑꯗꯣ ꯐꯠ ꯊꯥꯡꯒꯠꯂꯤ꯫ ꯃꯥꯒꯤ ꯆꯤꯝꯕꯥꯜꯗꯒꯤ ꯑꯣꯔꯗꯔ ꯑꯃ ꯄꯤꯔꯒꯦ ꯃꯇꯥꯒꯨꯝ ꯆꯤꯝꯕꯥꯜ ꯍꯦꯛ ꯀꯥꯡꯕꯒ ꯄꯣꯀꯦꯠꯇꯒꯤ ꯐꯣꯟ ꯈꯤꯡꯂꯛꯏ꯫ ꯅꯤꯡꯉꯥꯏ ꯃꯂꯥꯏꯗ ꯂꯦꯞꯂꯝꯕ ꯃꯩꯔꯥꯕ ꯃꯈꯨꯠ ꯈꯨꯇꯨꯝ ꯇꯥꯁꯤꯜꯂꯒ ꯆꯤꯝꯕꯥꯜ ꯃꯌꯥꯗ ꯊꯝꯂꯒ ꯅꯣꯛꯅꯤꯡꯗꯅ ꯅꯣꯛꯈꯤ꯫ ꯃꯥꯒꯤ ꯃꯤꯅꯣꯛ ꯑꯗꯨꯕꯨ ꯆꯤꯡꯅꯅ ꯌꯦꯡꯂꯝꯂꯒ ꯂꯥꯏꯖ ꯐꯣꯟꯗꯨ ꯄꯥꯏꯈꯠꯂꯤ꯫ SPꯒꯤ ꯀꯣꯜꯅꯤ꯫ ꯄꯤꯔꯛꯏ ꯊꯃꯣꯏ ꯌꯥꯝꯅ ꯀꯥꯏꯕ ꯑꯣꯔꯗꯔ ꯑꯃ꯫ "ꯅꯤꯡꯊꯦꯝꯒꯤ ꯀꯦꯁ ꯈꯨꯗꯤꯡ NIAꯅ ꯄꯥꯏꯔꯅꯤ꯫ ꯑꯩꯈꯣꯏꯅ ꯈꯪꯗꯕ ꯋꯥꯔꯤ ꯈꯔ ꯃꯅꯨꯡꯗ ꯂꯩꯔꯦ꯫ ꯃꯉꯣꯟꯗ ꯈꯨꯠ ꯊꯥꯔꯅꯨ꯫ ꯃꯥ NIAꯒꯤ ꯃꯊꯧ ꯑꯣꯏꯔꯕꯅꯤ꯫ ꯑꯃꯔꯣꯝꯗ ꯀꯣꯔꯠꯅ ꯃꯔꯥꯜ ꯂꯩꯇ꯭ꯔꯦ ꯍꯥꯏꯗꯨꯅ ꯔꯤꯂꯤꯁ ꯇꯧꯔꯕꯅꯤ꯫ ꯃꯊꯛꯀꯤ ꯑꯣꯔꯗꯔꯅꯤ꯫ ꯑꯩꯈꯣꯏꯅ ꯀ꯭ꯋꯦꯁꯆꯟ ꯇꯧꯔꯨꯕ ꯌꯥꯔꯔꯣꯏ꯫ ꯅꯪꯅ ꯏꯟꯆꯥꯔꯖ ꯑꯣꯏꯔꯝꯕ ꯃꯥꯒꯤ ꯀꯦꯁ ꯃꯆꯥ ꯃꯆꯥꯁꯤꯡꯗꯣ ꯈꯨꯗꯛꯁꯤꯗ ꯀꯛꯊꯠꯂꯣ꯫" ꯍꯥꯏꯒꯗꯕ ꯈꯔ ꯍꯥꯏꯔꯝꯂꯒ ꯐꯣꯟꯗꯨ ꯀꯛꯈꯤ SP꯫ ꯈꯨꯠꯂꯥꯏ ꯇꯦꯛꯂꯕ ꯂꯥꯟꯃꯤꯒꯨꯝ ꯈꯨꯗꯛꯇ ꯏꯍꯧꯔꯛꯄ ꯄꯤꯔꯥꯡ ꯑꯗꯨꯒ ꯃꯥꯡꯗ ꯂꯦꯞꯂꯤꯕ ꯅꯨꯄꯥ ꯑꯗꯨꯗ ꯃꯄꯤ ꯏꯔꯥ ꯆꯦꯟꯅ ꯌꯦꯡꯉꯤ꯫ ꯅꯨꯡꯁꯤꯕꯒꯤ ꯃꯤꯠꯌꯦꯡꯗꯤ ꯅꯠꯇꯦ, ꯑꯗꯨꯕꯨ ꯃꯣꯡ ꯍꯥꯗꯕ ꯁꯤꯡꯖꯥꯎꯗ ꯂꯥꯟꯃꯩ ꯆꯨꯕ ꯃꯩꯔꯥꯟꯕꯤꯒꯨꯝ, ꯃꯆꯤ ꯂꯦꯡꯗꯕ ꯄꯨꯈ꯭ꯔꯤꯗ ꯅꯨꯡꯖꯥꯎ ꯑꯃ ꯊꯥꯗꯕꯒꯨꯝ, ꯃꯩꯔꯥꯕ ꯈꯣꯡꯀꯥꯞ ꯑꯃꯈꯛ ꯃꯥꯡꯂꯣꯝꯗ ꯆꯪꯁꯤꯜꯂꯛꯂꯒ ꯃꯤꯕꯨ ꯈꯣꯏꯔꯧ ꯁꯤꯛꯄ ꯃꯤꯅꯣꯛꯇꯨꯃ ꯅꯣꯛꯂꯒ ꯀꯔꯦꯝꯅꯅ ꯍꯥꯏꯔꯝꯃꯤ, "DSP madam, ꯂꯦꯡꯕꯥꯜꯗ ꯊꯣꯛꯂꯤꯕ ꯊꯋꯥꯟꯃꯤꯆꯥꯛ ꯑꯍꯨꯝꯗꯣ ꯂꯩꯃꯥꯏꯗ ꯆꯤꯡꯊꯔꯒ ꯅꯦꯛꯈꯥꯏꯕ ꯉꯝꯕ ꯅꯤꯡꯊꯦꯝꯅꯤ꯫ ꯃꯁꯤ ꯇꯠꯇꯅ ꯅꯤꯡꯁꯤꯡꯕꯤꯌꯨ, ꯃꯦꯗꯥꯝꯒꯤ ꯊꯋꯥꯟꯃꯤꯆꯥꯛꯇꯣ ꯃꯇꯝ ꯁꯥꯡꯅ ꯉꯥꯟꯖꯅꯕ꯫" ꯍꯥꯏꯔꯝꯂꯒ ꯃꯁꯥꯗꯨ ꯐꯠ ꯍꯥꯏꯗꯣꯛꯈꯤ꯫ ꯇꯨꯡ ꯍꯟꯅ ꯌꯦꯡꯂꯝꯗꯅ ꯉꯁꯤꯁꯨ ꯃꯩꯔꯥꯕ ꯌꯥꯝꯅ ꯅꯤꯡꯉꯥꯏꯗꯅ ꯁꯅꯥ ꯏꯕꯦꯝꯃꯒꯤ ꯅꯥꯛꯇꯒꯤ ꯂꯥꯞꯊꯣꯔꯛꯂꯦ꯫ ꯂꯝꯕꯤ ꯅꯥꯀꯟꯗ ꯄꯔꯦꯡ ꯈꯥꯝꯂꯤꯕ ꯒꯥꯔꯤ ꯑꯃꯗꯒꯤ ꯃꯩꯔꯥꯕꯒꯤꯗꯃꯛ ꯊꯣꯡ ꯂꯥꯎꯅ ꯍꯥꯡꯗꯨꯅ ꯂꯩꯔꯤ꯫ ꯆꯪꯁꯤꯟꯗꯨꯅ ꯇꯣꯡꯈꯠꯈꯤ꯫ ꯃꯥꯒꯤ ꯈꯣꯡꯃꯤ ꯂꯥꯟꯃꯤꯁꯤꯡꯁꯨ ꯃꯊꯪ ꯃꯊꯪ ꯀꯥꯈꯠꯇꯨꯅ ꯈ꯭ꯋꯥꯏꯒꯤ ꯃꯥꯡꯗ ꯊꯧꯈꯤꯕ ꯃꯩꯔꯥꯕꯒꯤ ꯒꯥꯔꯤꯗꯨꯒꯤ ꯇꯨꯡꯗ ꯃꯔꯤ ꯃꯔꯤ ꯏꯟꯅꯈꯤ꯫ ꯁꯣꯝꯗꯅ ꯃꯩꯔꯥꯕꯕꯨ ꯌꯦꯡꯂꯝꯕꯁꯤꯡꯗꯣ ꯁꯅꯥ ꯏꯕꯦꯝꯃꯗ ꯑꯣꯟꯁꯤꯜꯂꯛꯏ꯫ "ꯃꯦꯗꯥꯝ, SPꯒꯤ ꯑꯣꯔꯗꯔꯁꯤꯕꯨ ꯑꯩꯈꯣꯏꯁꯨ ꯂꯣꯏ ꯍꯦꯛ ꯏꯜꯂꯒ ꯅꯤꯡꯊꯦꯝꯁꯦ ꯐ꯭ꯔꯤꯗ ꯑꯗꯨꯝ ꯊꯥꯔꯗ꯭ꯔꯅꯦ?" ꯐꯨꯟꯒꯠꯂꯨꯕ ꯁꯣꯔ ꯍꯣꯟꯊꯔꯛꯏ꯫ ꯃꯩꯔꯥꯕꯗꯤ ꯆꯠꯈ꯭ꯔꯦ, ꯑꯗꯨꯕꯨ ꯃꯥꯏꯀꯩꯗꯨꯗ ꯌꯦꯡꯗꯨꯅ ꯈꯨꯝꯃꯤ, "ꯃꯥꯒꯤ ꯀꯦꯁ ꯂꯣꯏ ꯀꯛꯊꯠꯂꯨ꯫ ꯍꯥꯟꯅꯒꯤ ꯐꯥꯏꯜꯁꯤꯡ NIA ꯌꯧꯅꯕ ꯆꯦ ꯈꯨꯗꯤꯡꯃꯛ ꯁꯦꯝ ꯁꯥꯎ꯫ ꯑꯗꯨꯒ ꯃꯤꯀꯨꯞꯁꯤꯃꯛꯇꯗꯒꯤ ꯑꯩꯈꯣꯏꯒꯤ ꯑꯔꯣꯟꯕ ꯃꯤ ꯊꯥꯗꯣꯛꯂꯒ ꯅꯤꯡꯊꯦꯝꯒꯤ ꯑꯦꯕ꯭ꯔꯤ ꯃꯨꯚꯃꯦꯟ ꯑꯩꯉꯣꯟꯗ ꯔꯤꯄꯣꯔꯠ ꯇꯧ꯫ ꯀꯪꯐꯥꯜꯒꯤ ꯒꯨꯝꯚꯤꯔ ꯂꯥꯕ ꯀꯌꯥꯝ ꯀꯨꯏꯅ ꯃꯣꯡꯕ ꯉꯝꯒꯅꯤ?" ꯁꯤ ꯍꯥꯏꯗꯨꯅ ꯖꯦꯜꯒꯤ ꯊꯣꯡꯖꯤꯜꯗꯨꯗ ꯁꯥꯎꯅ ꯌꯦꯡꯂꯝꯂꯒ ꯅꯨꯄꯤꯗꯨ ꯃꯃꯥꯏ ꯂꯩꯔꯛꯂꯦ꯫ ꯃꯥꯏꯊꯣꯡꯅ ꯑꯀꯟꯕ ꯁꯛꯇꯝ ꯂꯥꯡꯈ꯭ꯔꯕꯁꯨ ꯊꯃꯣꯏꯗꯗꯤ ꯅꯤꯛꯂꯤ, ꯋꯥꯈꯜꯗꯗꯤ ꯋꯥꯔꯤ꯫ ꯅꯤꯡꯁꯤꯡꯂꯤ, ꯅꯤꯡꯁꯤꯡꯒꯅꯨ ꯍꯥꯏꯕ ꯌꯥꯗꯕꯅ ꯍꯟꯖꯤꯟ ꯍꯟꯖꯤꯟ ꯀꯥꯏꯔꯕ ꯊꯃꯣꯏ ꯉꯁꯤꯁꯨ ꯅꯧꯅ ꯊꯨꯒꯥꯏꯕꯤꯔꯝꯃꯤ꯫ ꯂꯦꯞꯇꯕ ꯃꯇꯝꯒꯤ ꯏꯔꯩꯗ ꯀꯣꯛꯈꯤꯗ꯭ꯔꯥ ꯈꯜꯂꯨꯏ ꯗꯥꯛꯐꯝꯗꯣ, ꯑꯗꯨꯕꯨ ꯑꯑꯣꯟꯕ ꯃꯇꯝꯒꯤ ꯏꯊꯠꯅ ꯋꯥꯡꯅ ꯋꯥꯡꯅ ꯀꯥꯔꯛꯄꯒꯨꯝ ꯗꯥꯛꯐꯝ ꯑꯗꯨꯒꯤ ꯆꯩꯅꯥꯈꯣꯜ ꯍꯦꯟꯅ ꯍꯦꯟꯅ ꯋꯥꯡꯈꯠꯂꯛꯏ꯫ ꯏꯈꯪ ꯈꯪꯍꯧꯗꯅ ꯂꯣꯏꯁꯤꯟꯈꯤꯕ, ꯀꯥꯎꯕꯗꯤ ꯍꯦꯛ ꯉꯝꯗꯕ ꯄꯨꯟꯁꯤꯒꯤ ꯋꯥꯔꯤ ꯃꯇꯦꯛ ꯑꯗꯨꯅ ꯃꯩꯔꯤꯗꯤ ꯄꯨꯟꯁꯤꯒꯤ ꯃꯨꯠꯇꯕ, ꯀꯥꯎꯕ ꯉꯝꯗꯕ ꯋꯥꯔꯤ, ꯋꯥꯔꯤ ꯑꯗꯨꯒꯤ ꯗꯥꯛꯐꯝꯅꯤ꯫ ꯗꯦꯕꯗꯥꯁꯅ ꯄꯥꯔꯨꯒꯤ ꯃꯃꯥꯏꯗ ꯈꯣꯏꯖꯩꯅ ꯀꯟꯈꯤꯕꯒꯤ ꯗꯥꯛꯐꯝ, ꯗꯥꯛꯐꯝ ꯑꯗꯨꯒ ꯆꯞ ꯃꯥꯟꯅꯅ ꯁꯅꯥ ꯏꯕꯦꯝꯃꯒꯤ ꯊꯃꯣꯏꯗ ꯀꯣꯛꯄ ꯉꯝꯂꯔꯣꯏꯗꯕ ꯗꯥꯛꯐꯝ ꯑꯃ ꯃꯩꯔꯥꯕꯅ ꯊꯝꯂꯝꯃꯤ꯫ ꯑꯗꯨꯕꯨ ꯄꯥꯔꯨꯒꯤꯗꯤ ꯃꯥꯏꯊꯣꯡꯗꯅꯤ, ꯁꯅꯥ ꯏꯕꯦꯝꯃꯒꯤꯅ ꯊꯃꯣꯏꯗꯅꯤ꯫ ꯍꯛꯆꯥꯡꯒꯤ ꯗꯥꯛꯐꯝ ꯉꯥꯏꯍꯥꯛꯀꯤꯅꯤ, ꯊꯃꯣꯏꯒꯤ ꯗꯥꯛꯐꯝ ꯃꯄꯣꯛꯀꯤꯅꯤ꯫ ꯀꯥꯎꯔꯒꯦ ꯈꯟꯕꯗꯣ ꯋꯥꯈꯜꯅ, ꯅꯤꯡꯁꯤꯡꯂꯔꯣꯏ ꯅꯤꯡꯕꯗꯣ ꯄꯨꯛꯅꯤꯡꯅ, ꯌꯥꯗꯦꯗꯣ ꯍꯦꯛꯇ ꯅꯤꯡꯁꯤꯡꯂꯛꯏ꯫ ꯖꯃꯨꯅꯥꯒꯤ ꯏꯆꯦꯜꯗ ꯌꯥꯎꯈꯤꯗꯦ, ꯅꯤꯡꯊꯤ ꯇꯨꯔꯦꯜꯒꯨꯝ ꯆꯦꯟꯊꯈꯤꯗꯦ꯫ ꯃꯦꯡꯂꯕ ꯄꯨꯔꯅꯤꯃꯥꯒꯤ ꯑꯍꯤꯡꯗ ꯀꯔꯤꯒꯤ ꯄꯤꯕꯤꯕ ꯊꯥꯁꯤꯒꯤ ꯃꯉꯥꯜ? ꯂꯦꯡꯗ꯭ꯔꯕ ꯊꯃꯣꯏ ꯑꯇꯤꯌꯥꯗ ꯀꯔꯤꯒꯤ ꯑꯣꯏꯔꯤ ꯑꯌꯨꯛꯀꯤ ꯇꯟꯗꯟ? ꯑꯀꯥꯎꯕ ꯍꯥꯏꯕ ꯅꯪ ꯑꯁꯤꯇ ꯑꯩꯒꯤ ꯃꯤꯁꯪꯗ ꯂꯦꯞꯂꯕꯗꯤ ꯑꯩꯅ ꯀꯌꯥꯒꯤ ꯃꯇꯤꯛ ꯄꯦꯟꯖꯕ꯫ ꯄꯥꯡꯒꯜ ꯁꯣꯜꯂꯕ ꯊꯃꯣꯏꯕꯨ ꯅꯪꯅ ꯇꯠꯇꯅ ꯀꯥꯏꯍꯧꯕꯗꯤ ꯅꯤꯡꯁꯤꯡꯕꯒꯤ ꯗꯣꯂꯥꯂꯤ ꯆꯥꯔꯕ꯭ꯔꯥ? ꯁꯨꯞꯅ ꯃꯝꯂꯝꯕ ꯀꯥ ꯑꯃꯕꯨ ꯁ꯭ꯋꯤꯆ ꯇꯦꯛ ꯅꯝꯂꯒ ꯃꯩꯉꯥꯜ ꯑꯃ ꯂꯥꯛꯍꯟꯕꯒꯨꯝ ꯍꯟꯗꯨꯅ ꯆꯦꯟꯈꯠꯂꯛꯏ ꯏꯆꯦꯜ ꯑꯃ, ꯆꯍꯤ 3ꯒꯤ ꯃꯃꯥꯡꯗ ꯆꯦꯜꯂꯝꯕ ꯃꯇꯝꯒꯤ ꯏꯆꯦꯜ ꯑꯃꯗ꯫ ꯍꯣ ꯁꯅꯥ ꯏꯕꯦꯝꯃ, ꯅꯪꯕꯨ ꯌꯥꯎꯔꯨꯁꯤ ꯀꯩꯗꯧꯒꯦ? ꯑꯩꯈꯣꯏ ꯂꯣꯏꯅ ꯆꯠꯂꯒ ꯀꯥꯁꯤꯗ ꯅꯪ ꯅꯊꯟꯗ ꯀꯃꯥꯏꯅ ꯊꯝꯃꯝꯗꯣꯏꯅꯣ ꯍꯥꯏꯕꯅꯤ꯫ ꯍꯣꯁꯇꯦꯜꯒꯤ ꯀꯥ ꯑꯗꯨꯗ ꯂꯒꯦꯖ ꯑꯃꯃꯝ ꯄꯥꯏꯗꯨꯅ ꯀꯣꯏꯆꯦꯟ ꯆꯦꯟꯅꯔꯝꯕꯗꯣ ꯂꯣꯏꯁꯤꯜꯂꯛꯂ ꯃꯥꯜꯂꯦ꯫ ꯂꯥꯏꯔꯤꯛ ꯄꯥꯗꯨꯅ ꯂꯩꯖꯔꯤꯕ ꯅꯨꯄꯤꯗꯨꯗ ꯒ꯭ꯔꯤ ꯒ꯭ꯔꯤ ꯇꯛꯏ ꯃꯣꯅꯥ꯫ ꯉꯁꯥꯏꯗꯒꯤ ꯃꯣꯅꯥꯅ ꯉꯥꯡꯂꯤꯕꯗꯣ ꯇꯥꯁꯤꯟꯅꯗ ꯂꯩꯔꯤꯕ ꯁꯅꯥ ꯏꯕꯦꯝꯃꯒꯤ ꯃꯇꯧꯗꯨ ꯎꯕꯗ ꯇꯣꯟꯗꯨ ꯁꯥꯎꯅꯤꯡ ꯁꯥꯎꯅꯤꯡ ꯄ꯭ꯔꯕꯞ ꯆꯪꯁꯤꯜꯂꯒ ꯃꯣꯅꯥꯕꯨ ꯆꯤꯡꯊꯣꯛꯏ꯫ ꯍꯦ, ꯅꯪ ꯅꯊꯧ ꯀꯌꯥꯃꯨꯛ ꯂꯩꯇꯕ ꯅꯨꯄꯤꯅꯣ? ꯃꯤꯅ ꯆꯠꯅꯤꯡꯗ꯭ꯔꯦ ꯍꯥꯏꯔꯗꯤ ꯆꯠꯆꯔꯣꯏꯁꯅꯤ꯫ ꯃꯁꯤꯗ ꯅꯪꯅ ꯃꯤꯔꯦꯝꯗꯧꯅ ꯈꯗꯥꯡ ꯊꯥꯗꯧ ꯍꯥꯏꯗꯦ꯫ ꯂꯩꯖꯍꯧꯅꯤ ꯀꯩꯅꯣ ꯃꯊꯟꯇ꯫ ꯅꯍꯥꯟ ꯕꯥꯠꯔꯨꯝꯗ ꯊꯧꯔꯤ ꯌꯥꯜꯂ ꯁꯤꯕ ꯅꯨꯄꯤꯗꯨꯒꯅꯦ ꯃꯥꯏ ꯇꯨꯃꯤꯟꯅ ꯆꯥꯎꯅꯤ꯫ ꯀꯥ ꯈꯨꯗꯤꯡ ꯊꯣꯡ ꯊꯤꯜꯂꯦ ꯍꯥꯏꯕꯅꯤ꯫" ꯂꯥꯏꯔꯤꯛ ꯌꯦꯡꯂꯝꯕ ꯁꯅꯥ ꯏꯕꯦꯝꯃꯗꯣ ꯍꯨꯠ ꯂꯩꯊꯣꯛꯇꯨꯅ ꯇꯣꯟꯗ ꯃꯃꯤꯠ ꯈꯥꯅ ꯌꯦꯡꯂꯛꯏ꯫ ꯑꯃꯗꯨꯁꯨ ꯀꯔꯤꯅꯣ ꯍꯥꯏꯕꯒꯨꯝ ꯄꯤꯁꯨꯝꯒ ꯏꯟꯈꯠꯂꯤ꯫ ꯃꯣꯅꯥꯗꯤ ꯍꯟꯗꯦ, ꯑꯃꯨꯛ ꯍꯟꯖꯤꯜꯂꯒ ꯍꯥꯏꯔꯛꯏ, "ꯂꯥꯏꯔꯤꯛ ꯄꯥꯃꯟꯗꯅꯅꯦ ꯅꯪ ꯅꯀꯣꯛꯇꯨ ꯆꯥꯛꯂꯛꯑꯕꯅꯤ꯫ ꯈꯔ ꯐꯅꯕ ꯍꯥꯏꯗꯅ ꯃꯌꯥꯝ ꯀꯣꯏꯕ ꯆꯠꯅꯗꯧꯔꯤꯁꯤꯗ ꯌꯥꯎꯁꯦ ꯍꯥꯏꯕꯅꯤ꯫ ꯔꯨꯝꯒ ꯀ꯭ꯂꯥꯁ ꯆꯠꯄꯒꯗ ꯅꯄꯨꯟꯁꯤꯗꯣ ꯂꯣꯏꯁꯤꯜꯂꯒꯦ ꯍꯥꯏꯕ꯭ꯔꯕ ꯅꯪ? ꯈꯪꯗꯦ ꯈꯪꯗꯦꯀꯣ, ꯑꯩꯗꯤ ꯈꯪꯗꯦ꯫ ꯅꯪꯒꯤ ꯄꯣꯠ ꯌꯣꯝꯃꯅꯤ꯫ ꯁꯠ ꯁꯠ ꯂꯣꯏꯁꯤꯜꯂꯣ, ꯃꯇꯝ ꯌꯥꯗ꯭ꯔꯦ꯫" ꯁꯤ ꯍꯥꯏꯗꯨꯅ ꯃꯣꯅꯥꯗꯣ ꯂꯥꯏꯖꯒꯤ ꯎꯄꯨ ꯊꯝꯐꯝ ꯑꯗꯣꯝ ꯆꯪꯈꯤ꯫ ꯅꯨꯄꯤꯗꯨꯅ ꯋꯥ ꯑꯃ ꯍꯦꯛ ꯍꯥꯏꯒꯦ ꯇꯧꯕꯒ ꯇꯣꯟ ꯄ꯭ꯔꯞ ꯄ꯭ꯔꯞ ꯆꯪꯁꯤꯜꯂꯛꯂꯒ ꯂꯥꯏꯖꯒꯤ ꯅꯥꯛꯇ ꯃꯈ꯭ꯋꯥꯡ ꯃꯦꯠꯇꯨꯅ ꯃꯃꯥꯡꯗ ꯂꯦꯞꯁꯤꯜꯂꯤ꯫ "ꯅꯪꯅ ꯆꯠꯅꯤꯡꯗ꯭ꯔꯤꯁꯦ ꯅꯤꯡꯊꯦꯝ ꯗꯥꯀꯨꯗꯣ ꯌꯥꯎꯕꯒꯤ ꯅꯠꯇ꯭ꯔꯥ?" ꯄꯣꯠ ꯍꯨꯔꯥꯟꯒꯦ ꯆꯪꯂꯨꯕ ꯎꯆꯤ ꯑꯃ ꯄꯣꯂꯥꯡꯅ ꯎꯞꯇꯨꯅ ꯐꯥꯈꯤꯕꯒꯨꯝ ꯇꯥꯞ ꯐꯥꯈꯤꯕꯗꯨꯗ ꯅꯨꯄꯤꯗꯨ ꯏꯁꯧ ꯂꯥꯡꯂꯞ ꯈꯨꯝꯃꯤ꯫ "ꯃꯥ ꯌꯥꯎꯔ ꯀꯩꯗꯧꯔꯒꯦ? ꯃꯥꯕꯨ ꯀꯔꯤ ꯑꯣꯏꯔꯒꯦ? ꯃꯥ ꯌꯥꯎꯔꯒ ꯑꯩꯅ ꯌꯥꯎꯔꯣꯏꯗꯧꯕꯒꯤ ꯃꯔꯝꯁꯦ ꯀꯔꯤꯅꯣ?" "ꯑꯗꯨꯗꯤ ꯀꯔꯤꯒꯤꯅꯣꯕ ꯅꯪꯅ ꯈꯨꯗꯛꯁꯤꯗ ꯌꯥꯎꯔꯔꯣꯏ ꯀꯥꯏꯅ ꯍꯦꯛꯇ ꯋꯥꯁꯛ ꯂꯧꯈ꯭ꯔꯤꯁꯦ? ꯅꯪꯗꯤ ꯃꯦꯟꯂꯦꯟ ꯏꯟꯗꯤꯌꯥꯒꯤ ꯆꯤꯟꯖꯥꯛ ꯍꯩꯅꯗꯦ ꯈꯪꯕꯒꯤ ꯑꯩꯈꯣꯏꯁꯨ ꯑꯩꯈꯣꯏꯒ ꯃꯥꯟꯅꯕ ꯅꯣꯔꯠ ꯏꯁ ꯂꯣꯝꯗ ꯆꯠꯁꯦꯅ ꯍꯥꯏꯅꯔꯤ꯫ ꯃꯗꯨꯁꯨ ꯅꯪꯒꯤ ꯈꯜꯂꯒ꯫ ꯅꯪꯗꯤ ꯕꯥꯠꯔꯨꯝ ꯅꯨꯡꯉꯥꯏꯕ, ꯏꯁꯤꯡ ꯃꯔꯥꯡ ꯀꯥꯏꯅ ꯐꯪꯕ ꯃꯐꯝ ꯄꯥꯝꯃꯤ ꯈꯪꯕꯒꯤ ꯑꯩꯈꯣꯏꯁꯨ ꯅꯪꯗꯕꯨ ꯌꯥꯎꯔꯗꯤ ꯍꯥꯏꯗꯅꯅꯦ, ꯀꯔꯤ ꯂꯝ ꯆꯠꯁꯤ ꯍꯥꯏꯅꯕꯗ ꯑꯔꯨꯅꯥꯆꯜ, ꯑꯔꯨꯅꯥꯆꯜ ꯍꯥꯏꯗꯅ ꯃꯤꯇꯤꯡꯗꯨꯗ ꯈꯅꯥꯎ ꯇꯠꯈꯩ ꯂꯥꯎꯔꯨꯔꯤꯅꯤ꯫ ꯃꯁꯤꯗꯕꯨ ꯅꯪꯅ ꯗꯥꯀꯨꯗꯣ ꯌꯥꯎꯔꯦꯅ ꯆꯠꯂꯔꯣꯏꯅ ꯏꯂꯥꯏ ꯂꯥꯏꯅ ꯍꯥꯏꯔꯛꯏꯁꯦ ꯑꯩꯈꯣꯏꯒꯤ ꯍꯣꯠꯅꯖꯃꯜ ꯂꯦꯝꯅ ꯃꯥꯡꯍꯟꯕ ꯅꯠꯇ꯭ꯔꯣ ꯅꯪꯒꯤꯁꯦ?" ꯃꯣꯅꯥꯅ ꯅꯥꯀꯟꯗꯒꯤ ꯈꯨꯝꯂꯛꯏ, ꯂꯒꯦꯖꯇ ꯐꯤꯁꯤꯡꯗꯣ ꯀꯤꯠ ꯀꯤꯠ ꯅꯝꯁꯤꯜꯂꯒ꯫ "ꯃꯥꯅꯤ, ꯃꯥꯅꯤ, ꯑꯩꯈꯣꯏꯕꯨ ꯀꯩꯁꯨ ꯂꯩꯇꯅ ꯈꯟꯕꯅꯤ ꯃꯥꯒꯤꯗꯣ꯫ ꯍꯟꯗꯛꯀ ꯆꯠꯂꯔꯣꯏ ꯍꯥꯏꯗꯤ ꯍꯥꯏꯔꯛꯁꯅꯨ꯫ ꯄꯥꯔꯤꯕ ꯂꯥꯏꯔꯤꯛꯇꯨꯗ ꯃꯀꯣꯛꯇꯨ ꯅꯝꯁꯤꯜꯂꯒ ꯊꯣꯡꯅꯥꯎꯁꯤꯗꯒꯤ ꯀꯥꯎꯊꯈꯤꯒꯦ꯫" ꯇꯣꯟꯗꯨ ꯍꯥꯄꯦꯟ ꯑꯆꯧꯕ ꯑꯗꯨꯃꯒ ꯃꯈ꯭ꯋꯥꯡ ꯑꯗꯨꯃꯛ ꯃꯦꯠꯂꯤ꯫ ꯁꯅꯥ ꯏꯕꯦꯝꯃꯗꯤ ꯑꯅꯣꯛꯇꯨꯃꯒ ꯑꯃꯗ ꯑꯃꯨꯛ ꯌꯦꯡ, ꯑꯃꯗ ꯑꯃꯨꯛ ꯌꯦꯡ, ꯀꯔꯤ ꯈꯨꯝꯁꯤꯒꯦ ꯈꯜꯂꯤ꯫ ꯃꯥꯒꯤ ꯃꯑꯣꯡꯗꯨꯗ ꯉꯥꯏꯕ ꯉꯝꯂꯛꯇ꯭ꯔꯗꯨꯅ ꯇꯣꯟ ꯄ꯭ꯔꯞ ꯄ꯭ꯔꯞ ꯆꯪꯁꯤꯜꯂꯒ ꯂꯥꯏꯖꯕꯨ ꯈꯨꯗꯥꯡ ꯄꯥꯏꯗꯨꯅ ꯂꯥꯛꯇꯨꯅ ꯆꯤꯡꯕ ꯍꯧꯔꯛꯏ꯫ "ꯅꯔꯨꯗꯣ ꯁꯤꯠ ꯅꯥꯟꯅ ꯀꯣꯛꯇ꯭ꯔꯤꯉꯩꯗ ꯌꯥꯝ ꯊꯨꯅ ꯂꯥꯎ꯫ ꯅꯐꯤ ꯅꯔꯣꯜ ꯄ꯭ꯔꯞ ꯄ꯭ꯔꯞ ꯂꯣꯏꯁꯤꯜꯂꯨ꯫ ꯉꯁꯤꯒꯤ ꯅꯨꯃꯤꯠꯇꯅꯦ ꯅꯪ ꯆꯠꯇꯕ ꯉꯝꯕ꯭ꯔꯥ ꯌꯦꯡꯒꯦ꯫ ꯃꯤꯅ ꯆꯠꯅꯤꯡꯗ꯭ꯔꯦ ꯍꯥꯏꯗꯤ ꯆꯠꯅꯤꯡꯗ꯭ꯔꯦ꯫ ꯆꯠꯅꯤꯡꯕ ꯅꯣꯏ ꯆꯠꯄ ꯀꯩꯗꯧꯒꯦ? ꯈꯨꯠꯁꯦ ꯊꯥꯗꯣꯛꯑꯣ ꯍꯤꯡꯆꯥꯕꯤ꯫ ꯃꯈꯨꯠꯅꯦꯅ ꯏꯀꯟ ꯍꯦꯛ ꯀꯜꯂꯗꯅ꯫" ꯑꯀꯟꯕ ꯈꯨꯠꯁꯤꯅꯅꯦ, ꯅꯃꯥꯏꯗꯨꯗ ꯃꯊꯧ ꯇꯧꯔꯛꯇ꯭ꯔꯤꯉꯩ ꯄ꯭ꯔꯞ ꯄ꯭ꯔꯞ ꯍꯧꯒꯠꯂꯣ꯫ ꯅꯪꯒꯤ ꯑꯅꯝ ꯀꯟꯕꯗꯣ ꯑꯩꯉꯣꯟꯗ ꯆꯠꯅꯔꯣꯏ꯫" ꯑꯅꯤꯗꯨ ꯐꯥꯒꯤ ꯐꯥꯒꯤꯗꯒꯤ ꯂꯥꯛꯑꯣ ꯉꯝꯃꯣꯏ ꯍꯥꯏꯗꯨꯅ ꯃꯨꯛꯅꯔꯛꯂꯦ꯫ ꯌꯧ ꯌꯧ ꯂꯥꯡꯈꯠꯅꯔꯛꯄ ꯃꯑꯣꯡꯗꯨꯗ ꯉꯁꯥꯏꯗꯒꯤ ꯃꯐꯤ ꯁꯤꯠ ꯅꯥꯟꯅ ꯁꯦꯠꯂꯒ ꯐꯃꯨꯡꯗ ꯂꯣꯡꯅ ꯍꯤꯞꯇꯨꯅ ꯐꯣꯟ ꯃꯦꯠꯂꯝꯕ ꯂꯤꯟꯗꯥꯗꯣ ꯂꯣꯡꯅ ꯐꯨꯛ ꯍꯧꯒꯠꯇꯨꯅ ꯑꯅꯤꯗꯨꯗ ꯂꯥꯎꯔꯛꯏ꯫ "ꯌꯥꯝ ꯇꯥꯅꯤꯡꯗꯤꯌꯦ ꯅꯣꯏ ꯇꯧꯔꯤꯗꯣ꯫ ꯊꯪꯅꯕ ꯔꯨꯝꯁꯤꯡꯁꯤꯒꯤ ꯃꯃꯥꯡꯗ ꯅꯃꯥꯏꯗꯣ ꯏꯀꯥꯏꯗ꯭ꯔꯣ? ꯆꯠꯅꯤꯡꯗꯦ ꯍꯥꯏꯔꯗꯤ ꯊꯝꯃꯝꯃꯣ꯫ ꯁꯅꯥꯗꯤ ꯅꯤꯡꯊꯦꯝ ꯌꯥꯝ ꯀꯤꯕꯅꯤ, ꯀꯤꯕꯅꯤꯅ ꯂꯥꯛꯅꯤꯡꯗ꯭ꯔꯤꯅꯤ꯫" ꯁꯤ ꯍꯥꯏꯔꯝꯂꯒ ꯂꯣꯡꯅ ꯑꯃꯨꯛ ꯍꯤꯞꯊꯈ꯭ꯔꯦ꯫ ꯑꯗꯨꯕꯨ ꯃꯥꯒꯤ ꯑꯔꯣꯏꯕ ꯋꯥꯍꯩ ꯄꯔꯦꯡꯗꯨꯅ ꯁꯅꯥ ꯏꯕꯦꯝꯃꯒꯤ ꯂꯋꯥꯏ ꯂꯦꯝꯐꯨꯗ ꯌꯩꯈ꯭ꯔꯦ꯫ ꯇꯨꯃꯤꯟ ꯇꯨꯃꯤꯟ ꯂꯩꯒꯟꯕꯤ ꯋꯥ ꯉꯥꯡꯒꯟꯗꯕꯒꯤ ꯃꯆꯤꯡꯗꯣ ꯍꯧꯔꯛꯏ꯫ "ꯀꯔꯤ ꯍꯥꯏꯕ ꯍꯧꯖꯤꯛꯀꯤꯗꯣ? ꯅꯣꯏ ꯅꯤꯡꯊꯦꯝꯗꯣ ꯑꯩꯅ ꯀꯔꯤꯒꯤ ꯀꯤꯗꯧꯔꯤꯕ? ꯃꯥꯅ ꯑꯩꯉꯣꯟꯗ ꯀꯩ ꯍꯦꯟꯒꯦ? ꯉꯥꯎꯁꯤꯟꯅꯕ, ꯃꯤ ꯈꯠꯅꯕ, ꯃꯤ ꯎꯁꯤꯠꯇꯕꯒꯤ ꯂꯥꯏꯗꯨꯅ ꯑꯩꯉꯣꯟꯗ ꯀꯔꯤ ꯍꯦꯟꯗꯅ ꯑꯩꯅ ꯃꯥ ꯀꯤꯗꯣꯏꯅꯣ?" "ꯀꯤꯗꯕ ꯑꯣꯏꯔꯦ꯫ ꯑꯩꯈꯣꯏꯗꯤ ꯀꯤꯕ ꯃꯥꯜꯂꯨꯔꯦ, ꯅꯪꯅ ꯃꯥ ꯎꯕꯗ ꯀꯣꯏꯆꯦꯟ ꯆꯦꯟꯕꯗꯨꯗ꯫" ꯂꯤꯟꯗꯥꯅ ꯁꯦꯞꯀꯠꯇꯨꯅ ꯈꯨꯝꯂꯛꯄꯅꯤ꯫ ꯃꯇꯧꯗꯨꯗ ꯑꯃꯨꯛꯀ ꯍꯦꯟꯅ ꯂꯥꯏꯖꯕꯨ ꯆꯥꯛꯍꯟꯈ꯭ꯔꯦ꯫ ꯃꯃꯥꯟꯅꯕꯤ ꯑꯍꯨꯝꯗꯨꯅ ꯃꯥꯕꯨ ꯌꯦꯡꯗꯨꯅ ꯂꯩꯕꯗꯣ ꯃꯥꯗꯤ ꯋꯥꯈꯜ ꯑꯥ ꯌꯧꯈꯤꯗꯨꯅ ꯁꯤꯡꯅꯕꯒꯨꯝ ꯊꯣꯛꯂꯦ꯫ ꯁꯦꯀꯦꯟ ꯑꯃꯅꯤꯗ ꯁꯣꯔ ꯆꯥꯎꯅ ꯆꯥꯎꯅ ꯍꯣꯟꯗꯨꯅ ꯂꯦꯞꯂꯝꯂꯒ ꯍꯥꯏꯔꯝꯃꯤ, "ꯐꯩ ꯐꯩ, ꯑꯩ ꯆꯠꯇꯗꯤ ꯆꯠꯀꯅꯤ ꯉꯁꯤ꯫" ꯁꯤ ꯍꯥꯏꯗꯨꯅ ꯕꯥꯠꯔꯨꯝꯗ ꯊꯥ ꯊꯥ ꯆꯦꯟꯁꯤꯟꯈ꯭ꯔꯦ꯫ ꯁꯅꯥ ꯏꯕꯦꯝꯃꯒꯤ ꯃꯥꯏꯀꯩ ꯉꯥꯏꯍꯥꯛ ꯌꯦꯡꯂꯝꯂꯒ ꯅꯨꯄꯤ ꯑꯍꯨꯝꯗꯨ ꯅꯣꯛꯊꯣꯔꯛꯏ꯫ ꯍꯣꯁꯇꯦꯜꯒꯤ ꯔꯨꯝꯗꯨꯗ ꯂꯩꯃꯤꯟꯅꯔꯤꯕ ꯅꯨꯄꯤ ꯃꯔꯤꯗꯣ ꯃꯈꯜ ꯃꯊꯦꯜꯅꯤ꯫ ꯇꯤꯟꯅꯔꯕꯁꯨ ꯋꯥꯈꯜ ꯃꯥꯟꯅꯕ ꯀꯥꯡꯕꯨ ꯑꯃꯗꯤ ꯑꯣꯏꯗꯦ꯫ ꯁꯅꯥ ꯏꯕꯦꯝꯃꯗꯤ ꯂꯥꯏꯔꯤꯛ ꯈꯛꯇꯅꯤ꯫ ꯂꯥꯏꯔꯤꯛꯇꯒꯤ ꯍꯦꯟꯕ ꯋꯥꯔꯤꯁꯤꯡꯗ ꯃꯥꯒꯤ ꯋꯥꯈꯜꯅ ꯊꯩꯗꯣꯛꯇꯨꯅ ꯆꯠꯍꯟꯗꯦ꯫ ꯂꯤꯟꯗꯥꯅ ꯁꯪꯁꯥꯔ ꯑꯃꯅꯤ, ꯃꯌꯥꯝꯗꯒꯤ ꯇꯣꯉꯥꯜꯂꯤ꯫ ꯀꯣꯏꯕ ꯂꯥꯡꯕ ꯄꯥꯝꯃꯤ꯫ ꯑꯍꯤꯡ ꯂꯣꯟꯅ ꯂꯣꯟꯅ ꯊꯣꯛꯇꯨꯅ ꯊꯦꯡꯅ ꯊꯦꯡꯅ ꯍꯜꯂꯛꯏ꯫ ꯂꯥꯏꯔꯤꯛꯄꯨ ꯀꯌꯥ ꯈꯣꯏꯗꯥꯗꯦ꯫ ꯃꯣꯅꯥꯁꯨ ꯁꯅꯥ ꯏꯕꯦꯝꯃꯒ ꯑꯝꯍꯥꯅꯤ, ꯂꯥꯏꯔꯤꯛ ꯌꯥꯝꯅ ꯄꯥꯖꯩ꯫ ꯑꯗꯨꯕꯨ ꯄꯨꯟꯁꯤꯒꯤ ꯑꯣꯏꯕ ꯃꯍꯥꯎꯁꯨ ꯃꯔꯛ ꯃꯔꯛꯇ ꯇꯪꯗꯕ ꯇꯧꯗꯦ꯫ ꯇꯣꯟꯗꯤ ꯄꯨꯛꯁꯝꯅꯤ, ꯂꯥꯏꯔꯤꯛ ꯃꯌꯥꯏ ꯑꯣꯏꯅ ꯍꯩ꯫ ꯂꯥꯡꯊꯣꯛꯄ ꯄꯥꯝꯂꯕꯁꯨ ꯇꯧꯒꯗꯕ ꯃꯊꯧ ꯂꯩꯔꯕꯗꯤ ꯃꯉꯣꯟꯗꯒꯤ ꯍꯦꯟꯅ ꯋꯥꯈꯜ ꯇꯥꯕ ꯂꯩꯇꯦ꯫ ꯃꯔꯤꯗꯨ ꯌꯥꯝꯅ ꯅꯨꯡꯁꯤꯅꯩ, ꯅꯨꯡꯁꯤꯅꯔꯤꯕꯒꯤ ꯃꯇꯤꯛ ꯇꯣꯏꯅ ꯇꯣꯏꯅ ꯈꯠꯅꯩ꯫ ꯀꯥ ꯑꯗꯨꯒꯤ ꯁꯪꯁꯥꯔ ꯑꯗꯨꯕꯨ ꯃꯈꯣꯏꯒꯤ ꯄꯨꯟꯁꯤꯅ ꯂꯩꯔꯤ ꯃꯈꯩ ꯀꯥꯎꯕ ꯉꯝꯂꯣꯏ ꯈꯜꯂꯤ꯫ ꯃꯗꯨꯕꯨ ꯀꯌꯥꯃꯨꯛ ꯆꯨꯝꯂꯕ ꯋꯥꯁꯛꯅꯣ ꯍꯥꯏꯕꯗꯤ ꯃꯇꯝ ꯑꯗꯨꯒꯤ ꯃꯈꯣꯏꯅ ꯆꯥꯡ ꯑꯣꯟꯕ ꯉꯝꯂꯨꯗꯦ꯫ ꯁꯣꯝꯗ ꯀꯦꯝꯄꯁꯀꯤ ꯒ꯭ꯔꯥꯎꯟꯗꯅ ꯀꯝꯗꯧꯔꯤ? ꯃꯈꯨꯠꯇ ꯃꯥꯏꯛ ꯑꯃ ꯄꯥꯏ꯫ ꯀꯗꯥꯏꯗꯒꯤ ꯈꯨꯜꯂꯛꯄꯅꯣ? ꯃꯀꯣꯛꯇ ꯅꯦꯇꯥꯒꯤ ꯇꯨꯄꯤ ꯑꯃꯁꯨ ꯎꯞꯁꯤꯜꯂꯤ꯫ ꯀꯨꯏꯔꯦ ꯃꯥꯅ ꯉꯥꯡꯈꯠꯂꯛꯂꯤꯕꯗꯣ, ꯂꯣꯏꯕ ꯅꯥꯏꯗꯦ꯫ ꯎꯝꯁꯥꯏ ꯁꯥꯏꯗꯨꯅ ꯍꯧꯖꯤꯛꯁꯨ ꯉꯥꯡꯂꯤ꯫ ꯃꯌꯥꯝꯒꯤ ꯇꯤꯀꯦꯠ ꯆꯦꯛ ꯇꯧꯕꯤꯌꯨ꯫ ꯒꯚꯔꯟꯃꯦꯟꯠꯀꯤ ID ꯅꯠꯇ꯭ꯔꯒꯅ ꯌꯨꯅꯤꯚꯔꯁꯤꯇꯤꯒꯤ ꯚꯦꯂꯤꯗ ꯑꯣꯏꯕ ꯀꯥꯔꯗ ꯁꯨꯅ ꯌꯥꯎꯔꯕ꯭ꯔꯥ ꯌꯦꯡꯕꯤꯌꯨ꯫ ꯄꯨꯟꯁꯤ ꯍꯥꯏꯕꯁꯤ ꯇꯝꯕ ꯉꯝꯕ ꯅꯠꯇꯦ꯫ ꯃꯤꯀꯨꯞ ꯈꯔꯗ ꯈꯪꯍꯧꯗꯕ ꯊꯧꯗꯣꯛ ꯉꯥꯛꯇꯅꯤ ꯊꯣꯛꯇꯧꯔꯤꯁꯦ꯫ ꯑꯗꯨꯅ ꯅꯁꯥ ꯅꯁꯥꯒꯤ IDꯁꯤꯡꯗꯣ ꯇꯥꯍꯧ ꯂꯥꯍꯧ ꯇꯧꯔꯗꯤ ꯅꯨꯡꯉꯥꯏꯕ ꯇ꯭ꯔꯤꯞꯀꯤ ꯃꯪ ꯃꯪꯂꯤꯗꯣ ꯑꯦꯌꯥꯔꯄꯣꯔꯠꯇ ꯑꯦꯔꯣꯄ꯭ꯂꯦꯟꯅ ꯄꯥꯏꯕ ꯑꯣꯏꯅ ꯌꯦꯡꯍꯧꯅꯤ ꯍꯥꯏꯗꯅ ꯑꯩꯍꯥꯛꯅ ꯄꯥꯈꯠꯆꯗꯨꯅ ꯍꯟꯖꯤꯟ ꯍꯟꯖꯤꯟ ꯅꯤꯡꯁꯤꯡꯖꯕꯅꯤ꯫ ꯅꯨꯡꯁꯥꯅ ꯁꯥꯕꯒ ꯃꯥꯅ ꯉꯥꯡꯂꯤꯗꯣ ꯇꯥꯕꯗ ꯈꯣꯏꯗꯧ ꯁꯥꯎꯒꯠꯅꯔꯛꯇꯨꯅ ꯃꯌꯥꯝ ꯃꯔꯛꯇꯒꯤ ꯅꯨꯄꯤ ꯑꯃꯅ ꯂꯥꯎꯔꯛꯏ꯫ "ꯌꯥꯔꯦꯕ ꯔꯣꯕꯔꯠ, ꯅꯪꯒꯤ ꯔꯥꯖꯅꯤꯇꯤꯒꯤ ꯀ꯭ꯋꯥꯂꯤꯇꯤ ꯆꯦꯟꯕ ꯈꯗꯥꯡꯗꯣ ꯉꯥꯏꯍꯥꯛꯇ ꯂꯦꯞꯄꯣ꯫ ꯑꯩꯈꯣꯏꯕꯨ ꯑꯉꯥꯡ ꯃꯆꯥꯔꯣ? ꯀꯔꯤ ꯇꯧꯕꯒꯤ ID ꯄꯨꯗꯅ ꯆꯠꯇꯧꯔꯤꯒꯦ?" ꯅꯪ ꯑꯩꯒꯨꯝ ꯒ꯭ꯌꯥꯟ ꯇꯥꯗꯕ ꯃꯤ ꯌꯥꯝ ꯂꯩꯅꯦ꯫ ꯑꯗꯨꯅ ꯅꯤꯡꯁꯤꯡꯕꯅꯤ ꯏꯕꯦꯝꯃ, ꯀꯔꯤꯅꯣ ꯆꯠꯂꯝ ꯈꯣꯠꯂꯝꯗꯥꯏꯗ ꯏꯁꯧ ꯏꯔꯥꯡ ꯂꯥꯡꯉꯗꯅ꯫ ꯏꯁꯧ ꯂꯥꯡꯕꯒꯤ ꯋꯥ ꯅꯠꯇꯦ ꯑꯩꯒꯤꯁꯦ꯫ ꯉꯁꯥꯏꯗꯩ ꯂꯦꯞꯄꯤꯁꯦ ꯋꯥꯔꯦ꯫ ꯒꯥꯔꯤꯗꯨ ꯀꯌꯥꯝ ꯋꯥꯠꯂꯤꯒꯦ ꯂꯥꯛꯇꯧꯕ? ꯅꯣꯏ ꯁꯤꯜꯂꯤ ꯂꯥꯡꯉꯤ ꯄꯥꯔꯇꯤꯁꯦ ꯌꯥꯝ ꯊꯔꯦꯛ ꯊꯔꯦꯛ ꯇꯧꯏꯀꯣ꯫ ꯐ꯭ꯂꯥꯏꯠꯀ ꯅꯪꯗ꯭ꯔꯗꯤꯅꯦ, ꯅꯣꯏꯅ ꯃꯌꯥꯝꯁꯤꯒꯤ ꯇꯤꯀꯦꯠ ꯑꯃꯨꯛ ꯅꯧꯅ ꯀꯛꯇꯧꯅꯤ꯫ ꯔꯣꯕꯔꯠꯅ ꯃꯆꯤꯟ ꯈꯨꯝꯒꯦ ꯇꯧꯕꯅꯤ, ꯑꯗꯨꯕꯨ ꯃꯅꯤꯡꯗꯒꯤ ꯈꯨꯠ ꯑꯃꯅ ꯂꯨꯈꯝꯗꯨꯗ ꯄꯥꯛ ꯊꯥꯖꯤꯜꯂꯛꯏ꯫ ꯇꯨꯄꯤꯗꯨ ꯂꯩꯃꯥꯏꯗ ꯀꯦꯟꯈ꯭ꯔꯦ꯫ ꯃꯥꯁꯨ ꯀꯅꯥꯅꯣ ꯍꯥꯠꯂꯒꯦ ꯃꯇꯥꯒꯨꯝꯅ ꯑꯣꯟꯊꯣꯛꯂꯨꯕꯅꯤ꯫ ꯑꯗꯨꯕꯨ ꯃꯥꯏꯊꯣꯡꯗꯣ ꯁꯠ ꯍꯟꯖꯤꯜꯂꯒ ꯍꯥꯏꯔꯛꯏ꯫ "ꯀꯔꯤꯅꯣ ꯏꯕꯦꯝꯃ? ꯃꯤꯇꯣꯞꯁꯨ ꯅꯠꯇꯦ, ꯅꯪꯒꯤ ꯅꯨꯄꯥꯅꯦ ꯑꯩꯁꯦ꯫ ꯅꯈꯨꯠ ꯑꯀꯟꯕꯗꯨꯅ ꯄꯪꯐꯨꯗ ꯐꯨꯏ꯫ ꯑꯩꯅ ꯐꯨꯕ ꯑꯣꯏꯔꯝꯃꯗꯤ ꯅꯨꯄꯤꯗ ꯚꯥꯏꯑꯣꯂꯦꯟꯁ ꯆꯠꯊꯔꯦꯅ ꯀꯦꯁ ꯄꯥꯟꯒꯦ ꯍꯥꯏꯅꯤꯗꯣ꯫" ꯇꯣꯟ ꯃꯃꯤꯠ ꯐꯩꯖꯩ ꯌꯦꯡꯂꯛꯏ꯫ "ꯍꯧꯖꯤꯛ ꯋꯥꯊꯤ ꯇꯧꯕꯒꯤ ꯃꯇꯝꯂꯣ? ꯄꯨꯡ ꯀꯌꯥ ꯇꯥꯔꯦ ꯈꯪꯕ꯭ꯔꯣ? ꯑꯩꯅ ꯉꯔꯥꯡꯅ ꯍꯥꯏꯕ ꯅꯠꯇ꯭ꯔꯕ, ꯃꯌꯥꯝꯁꯦ ꯃꯁꯥ ꯃꯁꯥꯒꯤ ꯒꯥꯔꯤ ꯀꯧꯅꯔꯒ ꯑꯦꯌꯥꯔꯄꯣꯔꯠ ꯐꯥꯎ ꯂꯥꯛꯍꯜꯂꯣꯅ?" "ꯃꯇꯝ ꯂꯩꯔꯤ, ꯇꯞꯊꯈꯣ, ꯀꯩꯗꯧꯒꯦ ꯏꯁꯥꯅꯣ? ꯇꯞꯅ ꯏꯪꯅ ꯉꯥꯡꯅꯔꯒ ꯂꯣꯏꯅ ꯌꯥꯕ ꯉꯥꯛꯇꯅꯤ꯫ ꯑꯩꯅ ꯇꯧꯔꯤꯕ ꯃꯌꯥꯝꯁꯦ ꯄ꯭ꯔꯖꯥ ꯅꯨꯡꯉꯥꯏꯅꯕꯅꯤ꯫ ꯌꯨꯅꯤꯚꯔꯁꯤꯇꯤꯁꯤꯗ ꯕꯨꯙꯤ ꯂꯧꯁꯤꯡ ꯊꯣꯛꯇꯅ ꯁꯝꯃꯔ ꯕ꯭ꯔꯦꯛ ꯑꯁꯤ ꯂꯦꯟꯗꯧ ꯁꯔꯨꯛ ꯑꯔꯨꯅꯥꯆꯜꯗ ꯄꯨꯊꯣꯛꯄꯤꯗꯣꯏꯁꯤ ꯃꯣꯏꯒꯤ ꯀ꯭ꯔꯤꯄꯥꯅꯤ꯫ ꯂꯥꯏꯅ ꯊꯥꯔꯛꯄꯒ ꯆꯞ ꯃꯥꯟꯅꯔꯤꯕꯅꯤ ꯑꯩꯁꯦ꯫" ꯀꯔꯤ ꯅꯨꯄꯥꯅꯣ ꯃꯔꯩ ꯑꯁꯨꯛ ꯌꯥꯝ ꯁꯥꯡꯕꯁꯤꯕꯣ? ꯀꯅꯥꯅ ꯇꯥꯅꯤꯡꯅꯦꯅ ꯉꯥꯡꯖꯔꯤꯅꯣ ꯈꯪꯗꯦ꯫ ꯄ꯭ꯔꯃꯥꯟꯋꯣ ꯄꯥꯟꯊꯩꯋꯣ꯫ ꯁꯥꯍꯤꯇ꯭ꯌꯅꯦꯅ ꯃꯅꯤꯡ ꯃꯃꯥꯡ ꯁꯝꯅꯩ ꯈꯪꯗꯦ, ꯁꯝꯅꯗꯦ ꯈꯪꯗꯦ꯫ ꯚꯣꯠ ꯂꯦꯞꯀꯗꯕ ꯍꯥꯏꯁꯤꯃꯛꯇꯕꯨ ꯄꯣꯂꯤꯇꯤꯛꯁ ꯈꯛ ꯍꯩꯔꯒ ꯌꯥꯕ ꯅꯠꯇꯦꯅꯦ ꯅꯪꯕꯣ꯫ ꯀꯕꯤꯗꯧꯅ ꯁꯥꯍꯤꯇ꯭ꯌ ꯈꯔ ꯇꯧꯔꯒ ꯀꯞꯁꯤꯟ ꯂꯥꯎꯁꯤꯟꯅꯔꯒ ꯚꯣꯠ ꯈꯣꯝꯗ꯭ꯔꯕꯗꯤ ꯀꯅꯥꯅ ꯚꯣꯠ ꯊꯥꯗꯕꯤꯗꯧꯔꯤ? ꯍꯌꯦꯡ ꯑꯩꯅ ꯚꯣꯠ ꯀꯥꯗ꯭ꯔꯗꯤ ꯅꯪꯁꯨ ꯅꯊ꯭ꯋꯥꯏ ꯅꯨꯡꯉꯥꯏꯔꯣꯏꯅꯦ꯫ ꯍꯨꯃꯥꯡꯅ ꯁꯧꯒꯠꯂꯛꯄꯒ ꯃꯥꯅ ꯈ꯭ꯋꯥꯏꯗꯒꯤ ꯄꯥꯝꯖꯗꯕ ꯐꯥꯒꯤ ꯑꯃ ꯇꯧꯔꯛꯄꯗ ꯇꯣꯟ ꯔꯣꯕꯟꯅ ꯎꯞꯂꯝꯕ ꯇꯨꯄꯤꯗꯣ ꯂꯩꯃꯥꯏꯗ ꯇꯥꯔꯤꯕꯗꯨꯗ ꯃꯈꯣꯡꯗꯨꯅ ꯆꯕꯦꯠ ꯂꯥꯎ ꯅꯦꯠꯁꯤꯜꯂꯒ ꯍꯥꯏꯔꯝꯃꯤ, "ꯍꯥꯏꯔꯨꯔꯒ ꯚꯣꯠ, ꯚꯣꯠ! ꯚꯣꯠ ꯍꯦꯛ ꯂꯦꯞꯄꯛꯄꯗ ꯀꯥꯏꯅ ꯊꯣꯛꯀꯗꯕꯅꯤ ꯅꯦꯇꯥ ꯅꯪ!" ꯍꯥꯏꯔꯝꯂꯒ ꯁꯧ ꯁꯧ ꯂꯥꯎꯗꯨꯅ ꯃꯥꯏꯀꯩ ꯑꯃꯔꯣꯝꯗ ꯆꯠꯈ꯭ꯔꯦ꯫ ꯑꯅꯤꯗꯨ ꯉꯥꯡꯅꯔꯤꯉꯩꯗ ꯃꯤ ꯑꯋꯥꯠꯄꯁꯤꯡꯗꯣ ꯃꯊꯪ ꯃꯊꯪ ꯌꯧꯁꯤꯟꯅꯔꯛꯂꯦ꯫ ꯏꯀꯥꯟ ꯀꯥꯟꯅꯗꯅ ꯂꯤꯌꯣ ꯕꯣꯏ ꯑꯅꯤꯅ ꯆꯤꯡꯗꯨꯅ ꯒꯥꯔꯤ ꯑꯃꯃꯝ ꯊꯧꯖꯤꯜꯂꯛꯏ꯫ ꯑꯇꯩꯁꯨ ꯇꯨꯡꯗ ꯏꯟꯅꯔꯛꯏ꯫ ꯃꯌꯥꯝꯗꯨ ꯍꯧ ꯍꯧ ꯑꯦꯌꯥꯔꯄꯣꯔꯠ ꯆꯠꯅꯕ ꯇꯣꯡꯈꯠꯅꯔꯛꯂꯦ꯫ ꯃꯗꯨ ꯐꯥꯎꯕ ꯁꯅꯥ ꯏꯕꯦꯝꯃꯅ ꯃꯩꯔꯥꯕ ꯎꯗꯦ꯫ ꯂꯩꯔꯤꯕꯁꯤꯡꯗꯨꯁꯨ ꯃꯥꯒꯤ ꯃꯥꯒꯤ ꯑꯣꯏꯕ ꯁꯪꯁꯥꯔ ꯑꯃꯗ ꯂꯩꯅꯕꯅ ꯀꯅꯥ ꯋꯥꯠꯂꯤ ꯏꯈꯟ ꯈꯟꯅꯗꯦ꯫ ꯑꯗꯨꯕꯨ ꯂꯤꯌꯣ ꯍꯣꯏꯗꯤ ꯃꯩꯔꯥꯕ ꯌꯥꯎꯗꯕꯒꯤ ꯃꯔꯝ ꯈꯪꯂꯝꯒꯅꯤ ꯈꯜꯂꯤ꯫ ꯑꯗꯨꯕꯨ ꯃꯗꯨ ꯃꯥꯒꯤ ꯃꯊꯧ ꯑꯣꯏꯗ꯭ꯔꯦ꯫ ꯃꯥꯒꯤ ꯍꯥꯏꯕꯕꯨ ꯃꯩꯔꯥꯕꯒꯤ ꯃꯁꯛ ꯎꯗꯕꯗꯨꯅ ꯋꯥꯈꯜ ꯈ꯭ꯋꯥꯏꯗꯒꯤ ꯅꯨꯡꯉꯥꯏꯖꯕ ꯑꯃ ꯑꯣꯏꯔꯦ꯫ ꯃꯈꯣꯏꯒꯤ ꯀꯦꯕꯁꯤꯡꯗꯨꯅ ꯀꯦꯝꯄꯁꯇꯒꯤ ꯊꯧꯗꯣꯛꯅꯔꯛꯂꯐꯥꯎ ꯃꯩꯔꯥꯕ ꯎꯗꯕꯗ ꯕꯤꯠ ꯇꯦꯛꯅ ꯂꯩꯔꯝꯕ ꯁꯅꯥ ꯏꯕꯦꯝꯃꯗꯣ ꯋꯥꯈꯜ ꯌꯥꯝ ꯅꯨꯡꯉꯥꯏꯅ ꯃꯃꯥꯟꯅꯕꯤ ꯃꯌꯥꯝ ꯂꯥꯡꯅꯔꯤꯕꯗꯨꯗ ꯌꯥꯎꯁꯤꯟꯈ꯭ꯔꯦ꯫ ꯌꯨꯒꯤ ꯅꯤꯁꯥ, ꯂꯝ ꯀꯣꯏꯕꯒꯤ ꯅꯤꯁꯥ, ꯅꯤꯁꯥꯒꯤ ꯅꯤꯁꯥ ꯉꯥꯛꯇꯅꯤ, ꯃꯍꯥꯎꯇꯅꯤ ꯈꯦꯠꯅꯔꯤꯕ꯫ ꯅꯍꯥ ꯑꯣꯏꯕꯒꯤ ꯋꯥꯈꯜꯅ ꯐꯖꯕ ꯃꯐꯝ ꯀꯣꯏꯅꯤꯡꯕ, ꯑꯆꯤꯛꯄ ꯃꯐꯝ ꯊꯤꯖꯕꯗꯤ ꯃꯍꯧꯁꯥꯅꯤ ꯃꯍꯧꯁꯥ꯫ ꯃꯈꯣꯏꯅ ꯍꯦꯟꯅ ꯀꯣꯝꯂꯤꯕꯁꯤꯅ ꯗꯦꯜꯂꯤ ꯌꯨꯅꯤꯚꯔꯁꯤꯇꯤꯗ ꯇꯝꯂꯤꯕ ꯃꯩꯇꯩ ꯃꯆꯥꯁꯤꯡꯗꯣ ꯃꯈꯣꯏ ꯃꯈꯣꯏꯅ ꯇꯝꯂꯤꯕ ꯃꯥꯁꯇꯔ ꯁ꯭ꯇꯗꯤ ꯑꯗꯨꯒꯤ ꯑꯍꯥꯟꯕ ꯁꯦꯃꯦꯁꯇꯔ ꯑꯦꯛꯖꯥꯝ ꯄꯤꯔꯝꯂꯒ ꯕ꯭ꯔꯦꯛ ꯂꯩꯅꯕ ꯃꯇꯝꯅꯤ꯫ ꯆꯠꯃꯤꯟꯅꯔꯤꯕꯁꯤꯡꯗꯣ ꯗꯤꯄꯥꯔꯠꯃꯦꯟꯠ ꯄꯨꯟꯕ ꯌꯥꯎꯏ, ꯄꯨꯟꯗꯕꯅ ꯌꯥꯝꯃꯤ꯫ ꯖꯔꯅꯤꯔꯣꯝꯗ ꯌꯦꯡꯂꯨꯕꯗ ꯐ꯭ꯂꯥꯏꯠꯇꯤ ꯗꯦꯜꯂꯤ ꯇꯨ ꯗꯤꯕ꯭ꯔꯨꯒꯔꯅꯤ꯫ ꯗꯤꯕ꯭ꯔꯨꯒꯔ ꯍꯦꯛ ꯌꯧꯕꯒ ꯃꯌꯥꯝꯗꯣ ꯑꯦꯌꯥꯔꯄꯣꯔꯠꯀꯤ ꯃꯄꯥꯟꯗ ꯂꯩꯕ ꯑꯅꯛꯄ ꯍꯣꯇꯦꯜ ꯑꯃꯗ ꯂꯟꯆ ꯂꯧꯏ꯫ ꯑꯗꯨꯕꯨ ꯃꯐꯝꯗꯨꯗ ꯀꯨꯏꯅ ꯂꯩꯊꯔꯝꯗ꯭ꯔꯦ꯫ ꯆꯠꯂꯤꯕ ꯃꯤꯁꯤꯡꯗꯨꯒꯤ ꯆꯥꯅꯕ ꯃꯑꯣꯡꯗ ꯂꯅꯥꯏꯒꯤ ꯒꯥꯔꯤ ꯈꯔ ꯔꯦꯟꯠ ꯇꯧꯗꯨꯅ ꯗꯤꯕ꯭ꯔꯨꯒꯔꯗꯒꯤ ꯑꯔꯨꯅꯥꯆꯜ ꯆꯠꯅꯕ ꯊꯧꯗꯅꯔꯛꯂꯦ꯫ ꯑꯗꯨꯕꯨ ꯎꯈꯤꯗꯦ ꯒꯣꯂꯥꯏꯅ ꯊꯦꯛꯄ ꯂꯝꯕꯤ, ꯆꯤꯡꯁꯥꯡ ꯅꯥꯄꯣꯝ ꯄꯔꯦꯡꯗꯣ, ꯆꯤꯡꯃꯥꯏ ꯑꯃꯒꯤ ꯃꯔꯨꯝꯗ ꯏꯁꯤꯡ ꯆꯥꯏꯕꯤ ꯆꯥꯝꯃ ꯆꯥꯝꯃ, ꯋꯥꯡꯂ ꯋꯥꯡꯂꯕ ꯎꯖꯥꯎꯅ ꯌꯥꯟꯊꯗꯨꯅ ꯍꯧꯔꯤꯕ, ꯁꯣꯔꯥꯔꯦꯟꯃꯨꯛ ꯋꯥꯡꯕ ꯆꯤꯡꯁꯥꯡꯗꯒꯤ ꯆꯦꯟꯊꯔꯛꯄ ꯏꯁꯤꯡ ꯆꯥꯏꯕꯤꯒꯤ ꯏꯁꯤꯡꯅ ꯑꯍꯤꯡꯒꯤ ꯑꯆꯤꯛꯄꯗ ꯃꯇꯦꯡ ꯑꯃꯨꯛ ꯄꯥꯡꯁꯤꯟꯕ, ꯂꯣꯏꯔꯣꯏ ꯉꯝꯕ ꯆꯤꯡꯒꯤ ꯅꯥꯄꯣꯝꯗ ꯁꯤꯠ ꯅꯥꯟꯅ ꯊꯥꯕ ꯀꯣꯏꯂꯥꯁ ꯂꯝꯕꯤꯗ ꯒꯥꯔꯤ ꯄꯔꯦꯡ ꯖ꯭ꯔꯤ ꯖ꯭ꯔꯤ ꯊꯧꯒꯠꯄꯗꯣ ꯑꯔꯥꯞꯄꯗꯒꯤ ꯌꯦꯡꯕꯗꯗꯤ ꯄꯨꯛꯅꯤꯡ ꯑꯗꯨꯛ ꯅꯨꯡꯁꯤꯔꯝꯒꯅꯤ꯫ ꯅꯨꯃꯤꯗꯥꯡꯒꯤ ꯃꯇꯝꯗ ꯈꯨꯃꯥꯡ ꯆꯥꯎꯁꯤꯜꯂꯛꯄꯅ ꯆꯤꯡꯒꯤ ꯐꯖꯕ, ꯏꯁꯤꯡ ꯆꯥꯏꯕꯤꯒꯤ ꯐꯖꯕ ꯃꯤꯠꯅ ꯎꯕ ꯐꯪꯈꯤꯗꯦ꯫ ꯍꯛꯆꯥꯡꯗ ꯐꯥꯎꯔꯤꯕꯗꯣ ꯅꯠꯇꯅ ꯃꯤꯠ ꯃꯥꯅꯗꯤ ꯎꯈꯤꯗꯦ꯫ ꯁꯨꯛꯂꯦꯞ ꯂꯦꯞꯇꯅ ꯊꯧꯗꯔꯛꯄꯅꯁꯨ ꯃꯈꯣꯏ ꯃꯐꯝꯗꯨ ꯌꯧꯔꯛꯄꯅꯤ꯫ ꯅꯨꯄꯥꯁꯤꯡꯗꯨꯅ ꯁꯤꯟ ꯁꯤꯟꯗꯨꯅ ꯊꯧꯕꯅꯁꯨ ꯑꯗꯨꯛ ꯁꯥꯡꯅ ꯂꯥꯛꯄ ꯉꯝꯕꯅꯤ꯫ ꯑꯗꯨꯕꯨ ꯁꯥꯡꯂꯕ ꯖꯔꯅꯤ ꯑꯗꯣ ꯁꯅꯥ ꯏꯕꯦꯝꯃꯒꯤ ꯃꯐꯝꯗꯗꯤ ꯃꯪꯒꯨꯝ ꯇꯧꯔꯤ꯫ ꯍꯧꯖꯤꯛꯇ ꯃꯣꯅꯥꯅ ꯃꯁꯥ ꯅꯣꯝꯗꯨꯅ ꯍꯧꯗꯣꯔꯛꯏ꯫ "ꯁꯅꯥ, ꯍꯧꯒꯠꯂꯨꯁꯦ꯫ ꯃꯄꯥꯟꯗ ꯃꯌꯥꯝ ꯂꯥꯡꯅꯔꯤꯁꯦ ꯌꯥꯎꯔꯨꯁꯦ꯫ ꯅꯁꯥꯗꯣ ꯐ꯭ꯔꯦꯁ ꯑꯣꯏꯔꯛꯄ꯭ꯔꯥ ꯌꯦꯡꯉꯣ꯫ ꯇꯥꯕ꯭ꯔꯥ ꯁꯅꯥ? ꯍꯧꯒꯠꯂꯣ ꯃꯤ ꯅꯪꯕꯣ!" ꯇꯨꯝꯂꯤ ꯍꯥꯏꯕꯗꯤ ꯈꯪꯉꯤ, ꯃꯣꯅꯥꯒꯤ ꯃꯈꯣꯜꯁꯨ ꯇꯥꯏ꯫ ꯑꯗꯨꯕꯨ ꯃꯁꯥꯗꯣ ꯂꯦꯡꯕ ꯉꯝꯗꯦ꯫ ꯅꯥꯀꯣꯡꯅ ꯇꯥꯔꯤ ꯇꯨꯔꯦꯜꯁꯤꯡꯒꯤ ꯏꯁꯤꯡꯅ ꯍꯧꯅ ꯆꯦꯟꯊꯕꯒꯤ ꯃꯈꯣꯜ꯫ ꯑꯣꯏꯔꯣꯝ ꯊꯪꯕ ꯅꯥꯀꯣꯡꯗ ꯇꯥꯔꯤ ꯍꯤꯟꯗꯤꯒꯤ ꯑꯔꯥꯡꯕ ꯏꯁꯩ ꯑꯃ, ꯅꯨꯄꯥꯁꯤꯡꯅ ꯂꯥꯎꯗꯨꯅ ꯋꯥꯔꯤ ꯁꯥꯟꯅꯕꯒꯤ ꯃꯈꯣꯜꯁꯨ ꯇꯥꯏ꯫ ꯃꯁꯥꯗꯣ ꯈꯖꯤꯛ ꯂꯦꯡꯉꯤ, ꯃꯃꯤꯠꯇꯤ ꯄꯥꯡꯗꯦ ꯁꯅꯥ ꯏꯕꯦꯝꯃ꯫ ꯃꯥꯒꯤ ꯃꯇꯧꯗꯨ ꯌꯦꯡꯂꯒ ꯃꯣꯅꯥꯅ ꯅꯝꯍꯥꯏ ꯍꯥꯏꯔꯛꯏ꯫ "ꯒꯥꯔꯤ ꯍꯦꯛ ꯇꯣꯡꯉꯛꯄꯗꯒꯤ ꯑꯣꯕꯗꯨꯅ ꯁꯤ ꯌꯧꯔꯐꯥꯎ ꯑꯣꯔꯝꯅꯤꯅ ꯋꯥꯔꯤꯅꯤꯅꯦ ꯅꯁꯥꯗꯣ꯫ ꯁꯨꯝ ꯇꯨꯝꯁꯤꯜꯂꯗꯤ ꯍꯦꯟꯅ ꯋꯥꯔꯅꯤ ꯃꯤ꯫ ꯃꯣꯏ ꯔꯤꯖꯣꯔꯠ ꯃꯄꯨꯁꯤꯗ ꯅꯪꯒꯤ ꯂꯦꯃꯣꯟ ꯋꯥꯇꯔ ꯁꯦꯝꯍꯟꯒꯦ꯫ ꯑꯁꯤ ꯃꯊꯛꯑꯒꯅꯦ ꯆꯥ ꯈꯔ ꯆꯥꯁꯦꯕ, ꯅꯠꯇ꯭ꯔꯗꯤ ꯑꯣꯊꯣꯛꯈ꯭ꯔꯤꯕ ꯃꯌꯥꯝꯗꯨꯒ ꯍꯌꯦꯡ ꯗꯦꯜꯂꯤ ꯌꯧꯕꯗꯗꯤ ꯑꯔꯤ ꯆꯦꯟꯊꯔꯅꯤ ꯅꯪ꯫" ꯅꯤꯡꯁꯤꯡꯉꯛꯏ ꯃꯥꯁꯨ ꯑꯃꯨꯛ ꯇꯨꯝꯕ ꯑꯃꯨꯛ ꯑꯣꯕ ꯇꯧꯗꯨꯅ ꯄꯨꯡ ꯀꯌꯥꯅꯣ ꯒꯥꯔꯤꯗ ꯂꯦꯜꯂꯛꯄꯗꯨꯅ ꯃꯥ ꯑꯔꯨꯅꯥꯆꯜ ꯌꯧꯔꯦ꯫ ꯇꯨꯝꯂꯤꯕꯗꯨꯅ ꯐꯃꯨꯡꯅꯤ꯫ ꯃꯥ ꯍꯤꯡꯂꯔꯣꯏ ꯈꯜꯂꯨꯕꯗꯣ ꯁꯤꯔꯝꯗ꯭ꯔꯦ ꯈꯜꯂꯛꯄꯗ ꯂꯥꯏꯖ ꯃꯃꯤꯠꯇꯣ ꯇꯞꯅ ꯄꯥꯡꯗꯨꯅ ꯇꯟꯅ ꯇꯟꯅ ꯍꯧꯒꯠꯂꯛꯏ꯫ ꯐꯃꯨꯡ ꯃꯆꯤꯗ ꯐꯝꯂꯝꯕ ꯃꯣꯅꯥꯁꯨ ꯇꯦꯕꯜꯗꯒꯤ ꯏꯁꯤꯡ ꯌꯥꯎꯕ ꯒ꯭ꯂꯥꯁꯇꯣ ꯂꯧꯗꯨꯅ ꯄꯤꯔꯛꯏ꯫ "ꯁꯦ, ꯁꯤ ꯊꯛꯑꯒ ꯉꯥꯏꯍꯥꯛ ꯂꯩꯔꯣ꯫ ꯃꯣꯏꯅ ꯆꯥꯛ ꯂꯣꯏꯔꯦ ꯍꯥꯏꯕꯒ ꯀꯧꯔꯛꯀꯦ꯫ ꯃꯄꯥꯟꯁꯦ ꯌꯥꯝ ꯅꯨꯡꯉꯥꯏꯔꯤꯌꯦ꯫ ꯍꯥꯟꯅ ꯂꯩꯔꯝꯕ ꯇꯨꯔꯤꯁꯀ ꯑꯩꯈꯣꯏ ꯀꯥꯡꯕꯨꯒ ꯚꯣꯂꯤꯕꯣꯜ ꯁꯥꯟꯅꯔꯤꯅꯦꯅ ꯇꯧꯍꯧꯔꯤ꯫ ꯅꯪꯗꯤ ꯃꯌꯥꯝꯅ ꯁꯣꯔ ꯁꯣꯔ ꯆꯤꯡꯂꯒ ꯄꯨꯔꯛꯄꯅꯤꯅ ꯃꯄꯥꯟꯒꯤ ꯐꯖꯕꯁꯦ ꯎꯍꯧꯔꯝꯃꯔꯣꯏ꯫ ꯍꯦꯛ ꯅꯥꯀꯟꯁꯤꯗꯅꯦ ꯅꯨꯡꯖꯥꯎ ꯃꯔꯛꯇ ꯆꯦꯟꯕ ꯇꯨꯔꯦꯜ ꯑꯃ ꯂꯩꯌꯦ꯫ ꯃꯃꯥꯡꯂꯣꯝ ꯊꯪꯕꯁꯤꯗꯅ ꯍꯣꯠ ꯁ꯭ꯄ꯭ꯔꯤꯡ ꯂꯩ, ꯏꯁꯤꯡ ꯑꯁꯥꯕ ꯆꯦꯟꯕ ꯇꯨꯔꯦꯜꯗꯣ꯫" ꯁꯤ ꯍꯥꯏꯗꯨꯅ ꯃꯣꯅꯥ ꯐꯃꯨꯡ ꯅꯥꯀꯟꯗ ꯂꯩꯔꯤꯕ ꯄꯥꯛꯂꯕ ꯊꯣꯡꯅꯥꯎꯗꯨꯗ ꯃꯀꯥ ꯂꯥꯝꯅ ꯈꯜꯂꯝꯕ ꯀꯔꯇꯦꯟ ꯑꯗꯣ ꯑꯃꯨꯛ ꯄꯨꯟꯅ ꯆꯤꯡꯊꯣꯛꯂꯒ ꯍꯥꯏꯗꯣꯔꯛꯏ꯫ ꯏꯁꯤꯡ ꯊꯛꯂꯝꯕ ꯁꯅꯥ ꯏꯕꯦꯝꯃꯗꯣ ꯌꯦꯡꯂꯛꯄꯅꯤ꯫ ꯀꯌꯥꯗꯤ ꯐꯖꯩ꯫ ꯃꯔꯥꯡ ꯀꯥꯏꯅ ꯂꯩꯔꯤꯕ ꯔꯤꯖꯣꯔꯠ ꯑꯗꯨꯗ ꯊꯥꯜꯂꯤꯕ ꯑꯀꯦ ꯑꯃꯧꯒꯤ ꯑꯀꯨꯞꯄ ꯃꯩꯉꯥꯜꯁꯤꯡ ꯑꯗꯨꯒꯤ ꯃꯔꯛꯇ ꯆꯤꯡꯅ ꯏꯀꯣꯏ ꯀꯣꯏꯁꯤꯟꯅ ꯂꯩꯔꯤꯕ ꯇꯨꯔꯦꯜ, ꯔꯤꯖꯣꯔꯠ ꯑꯗꯨꯒꯤ ꯍꯦꯛ ꯅꯥꯀꯟꯗ ꯂꯩꯔꯤꯕ ꯂꯩꯉꯣꯏꯒꯤ ꯂꯝꯄꯥꯛ ꯑꯗꯨꯗ ꯅꯨꯄꯥꯁꯤꯡꯅ ꯚꯣꯂꯤꯕꯣꯜ ꯁꯥꯟꯅꯔꯤ꯫ ꯃꯔꯛ ꯃꯔꯛꯇ ꯅꯨꯄꯤꯁꯤꯡꯁꯨ ꯑꯃꯨꯛꯃꯨꯛ ꯆꯦꯟꯁꯤꯟꯗꯨꯅ ꯌꯥꯎꯁꯤꯜꯂꯤ꯫ ꯃꯄꯨꯡ ꯐꯥꯗ꯭ꯔꯤꯕ ꯊꯥꯕꯜ ꯑꯗꯨꯗ ꯌꯦꯡꯂꯨꯕꯗ ꯈꯪꯂꯦ, ꯃꯇꯝꯗꯣ ꯑꯍꯤꯡꯒꯤ ꯃꯇꯝ ꯑꯣꯏꯔꯦ꯫ ꯑꯗꯨꯕꯨ ꯃꯌꯥꯝꯗꯨꯗꯤ ꯑꯌꯨꯛ ꯅꯨꯡꯊꯤꯜꯒꯨꯝ ꯀꯌꯥꯗ ꯅꯨꯡꯉꯥꯏꯕ ꯁꯪꯁꯥꯔ ꯑꯃꯗ ꯂꯩꯅꯔꯤꯕ꯫ ꯊꯣꯡꯅꯥꯎ ꯑꯗꯨꯗ ꯉꯥꯏꯍꯥꯛ ꯌꯦꯡꯂꯝꯂꯒ ꯁꯅꯥ ꯏꯕꯦꯝꯃ ꯃꯣꯅꯥꯗ ꯇꯞꯅ ꯑꯣꯟꯁꯤꯜꯂꯛꯏ꯫ "ꯂꯤꯟꯗꯥ ꯍꯣꯏꯗꯤ ꯎꯗꯦ, ꯃꯣꯏꯕꯨ ꯀꯗꯥꯏ ꯆꯠꯈꯤꯒꯦ?" ꯃꯣꯅꯥ ꯐꯝꯂꯝꯕꯗꯒꯤ ꯍꯧꯒꯠꯇꯨꯅ ꯄꯥꯎꯈꯨꯝ ꯄꯤ꯫ "ꯑꯍꯤꯡꯅꯤꯒ ꯌꯥꯗꯦ, ꯏꯔꯥꯡ ꯇꯧꯗꯅ ꯍꯣꯠ ꯁ꯭ꯄ꯭ꯔꯤꯡꯗ ꯏꯔꯣꯏꯔꯨꯅꯤꯅ ꯆꯠꯈꯤꯕꯅꯤ꯫ ꯂꯩꯉꯣꯏꯒꯤ ꯂꯥꯏ ꯊꯣꯔꯛꯑꯒ ꯃꯥꯏꯅ ꯑꯔꯨꯅꯥꯆꯜꯁꯤꯗ ꯐꯨꯝꯖꯤꯟꯕꯤꯈ꯭ꯔꯁꯅꯤ ꯃꯣꯏ꯫ ꯑꯁ, ꯅꯪꯁꯤꯃ ꯇꯧꯍꯩꯕ꯭ꯔꯥ ꯇꯧꯍꯩꯗꯕ꯭ꯔꯥ ꯈꯪꯗꯦ꯫ ꯍꯣ, ꯏꯔꯥꯡꯗꯣ ꯅꯨꯡꯁꯤꯃꯟꯗꯗꯅ ꯍꯥꯏꯔꯤꯕ꯫ ꯇꯧꯕꯗꯤ ꯃꯣꯏꯒꯤꯁꯦ ꯆꯦꯛꯁꯤꯟꯅ ꯈꯥꯖꯤꯜꯂꯒ ꯁꯦꯝꯕꯅꯤ꯫ ꯍꯦꯛꯇ ꯄꯪꯂꯩꯅ ꯂꯩꯕꯗꯨꯕꯨꯗꯤ ꯅꯠꯇꯦ꯫ ꯅꯪꯁꯨ ꯉꯥꯍꯧ ꯉꯥꯍꯧ ꯆꯠꯂꯨꯁꯣ꯫ ꯚꯣꯂꯤꯕꯣꯜ ꯁꯥꯟꯅꯔꯤꯕ ꯑꯇꯣꯡꯕꯁꯤꯗꯒꯤ ꯍꯦꯛ ꯍꯥꯏꯊꯔ ꯂꯩꯔꯕꯅꯤ꯫ ꯑꯩꯗꯤ ꯃꯣꯏ ꯔꯤꯖꯣꯔꯠ ꯃꯄꯨ ꯏꯆꯦꯁꯤꯒ ꯑꯩꯈꯣꯏꯅ ꯆꯥꯅꯕꯁꯤꯡꯗꯣ ꯇꯥꯟꯅꯔꯨꯈꯤꯒꯦ꯫" ꯃꯥꯒꯤ ꯊꯣꯛꯄ ꯉꯥꯡꯉꯝꯃꯒ ꯃꯣꯅꯥꯗꯣ ꯊꯕꯛ ꯐꯕꯤ ꯁꯥꯒꯠꯇꯨꯅ ꯇꯐꯤꯡ ꯇꯐꯤꯡ ꯑꯃꯨꯛ ꯊꯣꯛꯈ꯭ꯔꯦ꯫ ꯑꯣꯔꯨꯕꯒꯤ ꯖꯔꯅꯤꯒꯤ ꯃꯁꯥꯗꯣ ꯆꯣꯛꯊꯔꯕꯁꯨ ꯑꯗꯨꯝꯕ ꯑꯍꯤꯡꯗꯣ ꯁꯅꯥ ꯏꯕꯦꯝꯃ ꯂꯦꯝꯅ ꯆꯠꯍꯟꯈꯤꯕ ꯄꯥꯝꯃꯨꯔꯛꯏ꯫ ꯁꯨꯞꯂꯝꯕ ꯑꯄꯥꯕ ꯐꯩꯖꯨꯞꯇꯣ ꯍꯥꯏꯗꯣꯛꯏ꯫ ꯃꯥꯅ ꯏꯜꯂꯛꯄ ꯄꯥꯁꯃꯤꯅꯥꯒꯤ ꯄꯥꯔꯞ ꯇꯧꯕ ꯂꯩ ꯃꯆꯨꯒꯤ ꯐꯤ ꯑꯗꯣ ꯂꯧꯗꯨꯅ ꯏꯟꯁꯤꯜꯂꯒ ꯍꯧꯒꯠꯂꯛꯂꯦ꯫ ꯀꯥ ꯑꯗꯨꯗꯒꯤ ꯊꯣꯛꯂꯛꯑꯝꯗꯥꯏꯗ ꯃꯥꯒꯤ ꯕꯦꯒꯇꯒꯤ ꯂꯥꯏꯔꯤꯛ ꯑꯃ ꯄꯥꯏꯔꯛꯏ꯫ ꯃꯥꯒꯤ ꯍꯩꯅꯕꯤꯅꯤ, ꯑꯁ꯭ꯋꯥꯏ ꯐꯥꯎꯕ ꯊꯣꯛꯂꯁꯨ ꯃꯈꯨꯠꯇ ꯂꯥꯏꯔꯤꯛ ꯃꯆꯥ ꯑꯃ ꯄꯥꯏꯕꯁꯦ ꯃꯥꯒꯤ ꯍꯩꯅꯕꯤ ꯑꯣꯏ꯫ ꯚꯣꯂꯤꯕꯣꯜ ꯁꯥꯟꯅꯔꯤꯕꯗꯣ ꯌꯦꯡꯂꯝꯗ꯭ꯔꯦ꯫ ꯃꯌꯥꯝꯅ ꯂꯥꯡꯅꯔꯤꯕꯗꯨ ꯊꯩꯗꯣꯛꯂꯒ ꯃꯣꯅꯥꯅ ꯍꯥꯏꯔꯝꯕ ꯑꯗꯣꯝꯗ ꯂꯥꯛꯏ꯫ ꯔꯤꯖꯣꯔꯠ ꯑꯗꯨꯒꯤ ꯃꯌꯥꯏꯗ ꯀꯦꯐꯦꯒꯨꯝꯅ ꯃꯤꯒꯤ ꯐꯝꯐꯝ ꯑꯣꯏꯅ ꯇꯦꯕꯜ ꯑꯃꯗꯤ ꯆꯤꯌꯔꯁꯤꯡ ꯃꯇꯤꯛ ꯆꯥꯅ ꯊꯝꯃꯤ꯫ ꯑꯀꯣꯏꯕꯗꯅ ꯎ ꯄꯔꯦꯡ ꯍꯧꯏ꯫ ꯃꯐꯝꯗꯨꯗ ꯐꯝꯂꯒ ꯋꯥꯔꯤ ꯋꯥꯇꯥꯏ ꯇꯧꯔꯤꯕꯁꯤꯡꯗꯨꯅ ꯂꯥꯏꯖꯕꯨ ꯀꯧꯍꯧꯕꯗꯨ ꯃꯥ ꯇꯥꯔꯕꯁꯨ ꯈꯨꯝꯂꯝꯗ꯭ꯔꯦ꯫ ꯂꯤꯟꯗꯥ ꯍꯣꯏ ꯊꯤꯕ ꯂꯥꯛꯂꯤꯕꯅꯦ ꯇꯧꯔꯤꯕꯗꯣ ꯏꯉꯥꯎ ꯉꯥꯎꯏ꯫ ꯃꯇꯥꯡ ꯆꯥꯅ ꯑꯅꯤꯗꯨꯁꯨ ꯁ꯭ꯋꯥꯏ ꯃꯥꯡꯈ꯭ꯔꯦ꯫ ꯃꯐꯝꯗꯨ ꯌꯧꯔꯛꯂ ꯐꯥꯎ ꯎꯗꯕꯗꯨꯗ ꯁꯅꯥ ꯏꯕꯦꯝꯃ ꯆꯤꯟꯕꯥꯟꯗ ꯇꯞꯅ ꯁꯣꯜꯂꯤ꯫ ꯀꯣꯜ ꯇꯧꯔꯒ ꯀꯗꯥꯏ ꯂꯩ ꯍꯪꯗꯧꯁꯨ ꯐꯣꯟꯁꯨ ꯀꯥꯎꯔꯝꯃꯦꯗꯅ ꯑꯩꯗꯤ꯫ ꯑꯅꯤꯗꯨꯕꯨ ꯀꯗꯥꯏ ꯌꯧꯈ꯭ꯔꯕꯅꯣꯕ? ꯃꯣꯏꯒꯤ ꯍꯣꯠ ꯁ꯭ꯄ꯭ꯔꯤꯡ ꯍꯥꯏꯗꯨ ꯑꯣꯏꯔ ꯃꯥꯜꯂꯦ ꯁꯤꯅ꯫ ꯃꯅꯤꯜ ꯋꯥꯡ ꯋꯥꯡ ꯀꯥꯔꯒ ꯆꯦꯜꯂꯤꯕ ꯏꯁꯤꯡꯁꯦ꯫ ꯍꯩꯃꯥ, ꯁꯤꯗꯤ ꯌꯥꯝ ꯐꯖꯩꯅ꯫ ꯑꯩꯈꯣꯏ ꯃꯅꯤꯄꯨꯔꯗꯒ ꯁꯨꯃꯥꯏꯅ ꯅꯦꯆꯔꯦꯜ ꯋꯥꯔꯝ ꯋꯥꯇꯔꯒꯤ ꯇꯨꯔꯦꯜ ꯑꯃ ꯆꯦꯜꯂꯗꯤ ꯀꯔꯕꯥꯔꯋꯥꯂꯥꯁꯤꯡꯁꯤꯅ ꯂꯧꯁꯤꯜꯂꯒ ꯃꯣꯏꯒꯤ ꯕꯤꯖꯤꯅꯦꯁ ꯑꯣꯏꯈ꯭ꯔꯅꯤꯗꯣ꯫ ꯃꯥꯒꯤ ꯍꯧꯅꯕ ꯃꯊꯟꯇ ꯂꯩꯔꯒ ꯋꯥ ꯌꯥꯝ ꯉꯥꯡꯕꯗꯣ ꯍꯧꯔꯛꯏ꯫ ꯃꯍꯧꯁꯥꯅ ꯑꯀꯤꯕ ꯂꯩꯒꯟꯗꯕꯅ ꯇꯨꯔꯦꯜ ꯄꯔꯤꯡ ꯑꯗꯨꯗ ꯅꯨꯄꯤꯗꯣ ꯐꯅ ꯁꯥꯡꯅ ꯂꯥꯛꯂꯦ꯫ ꯃꯥꯒꯤ ꯈꯣꯡꯊꯥꯡ ꯍꯦꯜꯂꯤ ꯃꯈꯩ ꯅꯥꯀꯣꯡꯗ ꯇꯥꯔꯝꯕ ꯃꯤ ꯂꯥꯡꯕꯒꯤ ꯈꯣꯟꯖꯦꯜ ꯍꯟꯊꯔꯛꯏ꯫ ꯑꯗꯨꯕꯨ ꯂꯥꯞꯅ ꯎꯔꯤꯕ ꯃꯉꯥꯜ ꯑꯗꯨꯗ ꯂꯤꯟꯗꯥ ꯍꯣꯏ ꯑꯣꯏꯔꯝꯒꯅꯤ ꯍꯥꯏꯕ ꯋꯥꯈꯜꯗꯨꯗ ꯁꯅꯥ ꯏꯕꯦꯝꯃ ꯃꯩꯉꯥꯜ ꯑꯗꯨ ꯇꯝꯅ ꯆꯪꯁꯤꯜꯂꯛꯂꯦ꯫ ꯁꯣꯝꯗꯅ ꯂꯤꯟꯗꯥ ꯇꯣꯟ ꯑꯅꯤꯗꯣ ꯑꯆꯣꯠꯄ ꯃꯁꯝꯁꯤꯡꯗꯨ ꯇꯩꯊꯣꯛ ꯇꯩꯊꯣꯛꯇꯨꯅ ꯅꯣꯛꯂꯒ ꯔꯤꯖꯣꯔꯠ ꯂꯣꯝꯗ ꯆꯪꯁꯤꯜꯂꯛꯏ꯫ ꯑꯅꯤꯗꯨ ꯎꯕꯗ ꯐꯝꯗꯨꯅ ꯐꯣꯟ ꯃꯦꯠꯂꯝꯕ ꯃꯣꯅꯥ ꯑꯣꯟꯈꯠꯇꯨꯅ ꯍꯪꯂꯛꯏ, "ꯁꯅꯥꯗꯣ ꯑꯃꯨꯛ ꯇꯨꯝꯍꯧꯔꯕ? ꯅꯣꯏ ꯑꯅꯤ ꯁꯨꯔꯤꯕꯣ ꯆꯤꯡꯂꯒ ꯄꯨꯊꯣꯔꯛꯄ ꯀꯩꯗꯧꯒꯦ?" ꯂꯤꯟꯗꯥ ꯉꯛꯂꯞꯅ ꯈꯨꯝꯃꯛꯏ, "ꯍꯧꯒꯠꯍꯧꯔꯕ ꯃꯥꯕꯣ? ꯃꯁꯥ ꯅꯨꯡꯉꯥꯏꯇꯦꯅ ꯉꯁꯥꯏꯗꯩ ꯇꯨꯝꯃꯤꯕ ꯅꯠꯇ꯭ꯔꯣ?" ꯃꯣꯅꯥꯗꯣ ꯈꯪꯄ꯭ꯔꯦꯛ ꯈꯪꯂꯦ꯫ ꯃꯥ ꯎꯍꯧꯕꯅꯤ ꯂꯥꯏꯖꯅ ꯆꯠꯈꯤꯕꯗꯣ꯫ "ꯅꯣꯏ ꯊꯤꯔꯨꯅꯤꯅ ꯍꯣꯠ ꯁ꯭ꯄ꯭ꯔꯤꯡ ꯂꯣꯝ ꯆꯠꯈꯤꯕꯅꯤ꯫ ꯅꯣꯏꯒ ꯀꯃꯥꯏ ꯊꯦꯡꯅꯗ꯭ꯔꯤꯅꯣ?" "ꯑꯩꯈꯣꯏꯁꯨ ꯀꯥꯔꯛꯄꯗ ꯉꯥꯏꯔꯤꯌꯦ꯫ ꯃꯥꯅ ꯂꯥꯛꯑꯗꯤ ꯊꯦꯡꯅꯐꯝ ꯊꯣꯛꯏ꯫ ꯀꯩꯅꯣ, ꯀꯌꯥꯝ ꯀꯨꯏꯔꯒꯦ ꯆꯠꯈꯤꯕ?" ꯋꯥꯔꯤꯗꯨ ꯃꯔꯤ ꯃꯈꯣꯡ ꯁꯝꯅꯔꯛꯇ꯭ꯔꯕꯗ ꯃꯍꯩ ꯃꯍꯩ ꯄꯥꯈꯠꯅꯔꯛꯂꯦ꯫ ꯂꯩꯅꯔꯝꯕ ꯐꯤꯕꯝꯗꯒꯤ ꯁꯠ ꯁꯠ ꯍꯣꯡꯗꯣꯛꯅꯗꯨꯅ ꯆꯦꯟꯅꯈꯤ꯫ ꯁꯣꯝꯗꯁꯨ ꯑꯗꯨ ꯃꯉꯥꯏꯔꯦ꯫ ꯃꯩꯒꯤ ꯃꯉꯥꯜꯅꯤ ꯈꯜꯂꯨꯕ, ꯏꯁꯤꯡꯗ ꯇꯥꯕ ꯊꯥꯕꯜꯒꯤ ꯃꯉꯥꯜ ꯑꯣꯏꯔꯝꯂꯦ꯫ ꯔꯤꯖꯣꯔꯠꯀꯤ ꯃꯅꯨꯡꯗ ꯂꯩꯕ ꯍꯣꯠ ꯁ꯭ꯄ꯭ꯔꯤꯡ ꯑꯗꯨꯗꯒꯤ ꯐꯅ ꯂꯥꯞꯊꯣꯔꯛꯄꯅ ꯃꯐꯝꯗꯨ ꯃꯝꯁꯤꯜꯂꯛꯂꯦ꯫ ꯀꯤꯔꯝꯗꯕ ꯁꯅꯥ ꯏꯕꯦꯝꯃꯗꯣ ꯀꯤꯗꯕ ꯁꯥꯗꯨꯅ ꯆꯠꯄ ꯉꯝꯃꯛꯇ꯭ꯔꯦ꯫ ꯑꯀꯤꯕꯅ ꯇꯞꯅ ꯇꯞꯅ ꯃꯁꯥꯗꯨ ꯀꯣꯏꯁꯤꯜꯂꯛꯂꯕꯗ ꯈꯣꯡ ꯊꯥꯡꯕ ꯉꯝꯂꯛꯇ ꯈꯣꯟꯖꯦꯜ ꯇꯞꯅ ꯀꯤꯊꯤ ꯀꯤꯔꯨꯝ ꯀꯧꯏ꯫ "ꯇꯣꯟ, ꯂꯤꯟꯗꯥ, ꯅꯣꯏꯅꯤ ꯀꯥꯏ ꯂꯩꯒꯦ? ꯑꯩꯅ ꯀꯧꯕꯁꯦ ꯇꯥꯕ꯭ꯔꯣ? ꯅꯣꯏꯅꯤꯒꯤꯗꯣ ꯑꯩ ꯂꯥꯛꯄꯒꯤ ꯊꯑꯣꯏꯅ ꯂꯣꯠꯂꯤꯔꯥ? ꯑꯗꯨꯃꯥꯏꯅ ꯇꯧꯒꯅꯨ, ꯊꯣꯛꯂꯛꯑꯣ, ꯑꯩ ꯈꯣꯡꯁꯦ ꯊꯥꯡꯕ ꯉꯝꯗ꯭ꯔꯦ꯫" ꯁꯤ ꯍꯥꯏꯗꯨꯅ ꯃꯃꯥꯏꯗꯣ ꯅꯥꯀꯟꯗ ꯂꯩꯊꯣꯔꯛꯄꯅꯤ꯫ ꯑꯗꯨꯕꯨ ꯆꯥꯎꯔ ꯆꯥꯎꯔꯕ ꯎꯄꯥꯝꯕꯤ ꯀꯌꯥ ꯍꯧꯗꯨꯅ ꯎꯃꯪ ꯑꯃ ꯂꯩꯔꯝꯂꯦ꯫ ꯃꯗꯨꯗ ꯍꯧꯔꯤꯕ ꯋꯥꯡꯂꯕ ꯎꯁꯤꯡ ꯑꯗꯨꯒꯤ ꯃꯔꯨꯝꯗꯒꯤ ꯁꯛꯎꯗꯕ ꯃꯤꯇꯝ ꯀꯌꯥꯅ ꯃꯥꯕꯨ ꯂꯣꯟꯅ ꯌꯦꯡꯂꯛꯄꯒꯨꯝ ꯐꯥꯎꯔꯛꯂꯦ꯫ ꯑꯃꯝꯕꯒꯤ ꯑꯀꯤꯕ ꯂꯩꯕ ꯃꯍꯥꯛꯅꯤ꯫ ꯑꯀꯤꯕꯅ ꯅꯤꯛꯄ ꯍꯧꯔꯛꯂꯕ ꯃꯥꯕꯨ ꯎꯕꯗ ꯃꯍꯧꯁꯥ ꯂꯥꯏꯔꯦꯝꯕꯤ ꯃꯥꯁꯨ ꯊꯑꯣꯏꯅ ꯂꯛꯅꯔꯒꯦ ꯃꯇꯥꯒꯨꯝ ꯅꯣꯡꯂꯩꯅ ꯍꯨꯝꯊꯔꯝꯕꯒꯤ ꯌꯥꯟꯊꯗꯨꯅ ꯂꯩꯔꯤꯕ ꯎꯒꯤ ꯃꯁꯥ ꯑꯃ ꯄꯦꯛ ꯇꯦꯛꯇꯨꯅ ꯂꯩꯃꯥꯏꯗ ꯈꯣꯟꯖꯦꯜ ꯍꯧꯅ ꯇꯥꯔꯛꯂꯦ꯫ ꯐꯤꯕꯝ ꯑꯁꯤꯗꯗꯤ ꯁꯅꯥ ꯏꯕꯦꯝꯃ ꯇꯨꯃꯤꯟ ꯂꯩꯕ ꯉꯝꯃꯛꯇ꯭ꯔꯦ꯫ ꯃꯈꯨꯠꯅ ꯃꯅꯥꯀꯣꯡ ꯃꯦꯟꯁꯤꯜꯂꯒ ꯈꯣꯟꯖꯦꯜ ꯍꯧꯅ "ꯏꯃꯥ" ꯍꯥꯏꯗꯨꯅ ꯂꯥꯎꯔꯛꯏ꯫ ꯃꯥꯒꯤ ꯑꯍꯧꯕ ꯈꯣꯟꯖꯦꯜ ꯑꯗꯨꯒ ꯆꯞ ꯃꯥꯟꯅꯅ ꯃꯥꯒꯤ ꯍꯦꯛ ꯅꯥꯀꯟꯗ ꯆꯦꯜꯂꯤꯕ ꯇꯨꯔꯦꯜ ꯃꯌꯥꯏ ꯑꯗꯨꯗꯒꯤ ꯃꯤ ꯑꯃ ꯈꯪꯄ꯭ꯔꯦꯛ ꯈꯪꯕꯒꯨꯝ ꯂꯣꯡꯅ ꯄꯨꯛ ꯍꯧꯒꯠꯂꯛꯏ꯫ ꯇꯧꯔꯛꯂꯤꯕ ꯐꯤꯕꯝꯗꯨꯗꯗꯤ ꯅꯨꯄꯤꯗꯨ ꯋꯥꯟꯊꯒꯗꯧꯔꯦ꯫ ꯆꯨꯝꯅ ꯂꯦꯞꯂꯝꯂꯤꯕꯗꯣ ꯉꯝꯃꯛꯇ ꯂꯩꯃꯥꯏꯗ ꯀꯤꯠ ꯐꯝꯊꯔꯛꯂꯦ꯫ ꯑꯗꯨꯕꯨ ꯑꯣꯟꯅ ꯇꯩꯅꯕꯗ ꯇꯨꯔꯦꯜꯗꯒꯤ ꯐꯥꯎꯒꯠꯂꯛꯄ ꯅꯨꯄꯥꯗꯣ ꯉꯥꯏꯍꯥꯛ ꯂꯦꯞꯇꯨꯅ ꯂꯩꯔꯝꯂꯒ ꯂꯩꯃꯥꯏꯗ ꯇꯞꯅ ꯀꯥꯔꯛꯏ꯫ ꯁꯅꯥ ꯏꯕꯦꯝꯃ ꯂꯥꯏ ꯀꯣꯇꯤ 100 ꯁꯣꯟꯕ ꯍꯧꯔꯛꯏ꯫ ꯈꯣꯟꯖꯦꯜ ꯊꯣꯛꯅ ꯂꯥꯎꯕꯗꯤ ꯉꯝꯗ ꯁ꯭ꯔꯨ ꯁ꯭ꯔꯨ ꯅꯩꯗꯨꯅ ꯁꯣꯜꯂꯤ꯫ "ꯏꯆꯦ, ꯄꯄꯥ, ꯑꯩꯕꯨ ꯁ꯭ꯋꯥꯏꯗ ꯁꯤꯗꯧꯔꯕꯣ? ꯑꯁꯨꯛ ꯂꯥꯞꯅ ꯂꯥꯛꯂꯒ ꯑꯩꯕꯨ ꯁꯤꯗꯧꯔꯕꯣ ꯍꯥꯏꯕꯅꯦ? ꯑꯩ ꯁꯤꯕ ꯇꯜꯂꯦ ꯏꯆꯦ꯫ ꯅꯪꯅ ꯂꯥꯏ ꯊꯥꯖꯧ, ꯂꯥꯏ ꯊꯥꯖꯧ ꯍꯥꯏꯕꯗ ꯑꯩꯅ ꯌꯥꯈꯤꯗꯕꯗꯣ ꯑꯩ ꯂꯥꯜꯂꯦ ꯏꯆꯦ꯫ ꯑꯩ ꯁꯤꯕ ꯇꯜꯂꯦ ꯏꯁꯣꯔ꯫" ꯃꯥꯅ ꯃꯨꯔꯨꯝ ꯃꯨꯔꯨꯝ ꯁꯣꯜꯂꯤꯉꯩꯗ ꯅꯨꯄꯥꯗꯣ ꯄ꯭ꯔꯞ ꯄ꯭ꯔꯞ ꯆꯪꯁꯤꯜꯂꯛꯂꯒ ꯃꯈꯨꯠꯇ ꯄꯥꯏꯔꯛꯄ ꯐꯣꯟꯒꯤ ꯐ꯭ꯂꯥꯁ ꯂꯥꯏꯠ ꯑꯗꯨꯅ ꯁꯅꯥ ꯏꯕꯦꯝꯃꯒꯤ ꯃꯃꯥꯏꯗ ꯐꯠ ꯀꯥꯞꯁꯤꯜꯂꯛꯏ꯫ ꯅꯨꯄꯤꯗꯨꯁꯨ ꯃꯈꯨꯠ ꯑꯅꯤ ꯆꯪꯅ ꯃꯃꯥꯏꯗꯨ ꯈꯜꯂꯤ꯫ ꯑꯗꯨꯕꯨ ꯅꯨꯄꯥꯗꯨꯒꯤ ꯑꯆꯣꯠꯄ ꯐꯤꯔꯣꯜꯗꯒꯤ ꯇꯨꯞ ꯇꯨꯞ ꯀꯦꯜꯂꯛꯂꯤꯕ ꯏꯁꯤꯡ ꯃꯔꯤꯛꯁꯤꯡ ꯑꯗꯨꯅ ꯃꯁꯥꯗ ꯇꯥꯁꯤꯜꯂꯛꯄꯗꯨꯗ ꯅꯨꯄꯤꯗꯨꯁꯨ ꯃꯈꯨꯠꯇꯣ ꯇꯞꯅ ꯂꯧꯊꯣꯛꯂꯒ ꯀꯤꯔꯨꯞ ꯀꯤꯔꯨꯞ ꯌꯦꯡꯈꯠꯂꯛꯏ꯫ ꯁꯦꯀꯦꯟ ꯐꯥꯗꯦ, ꯃꯤꯀꯨꯞ ꯑꯃꯠꯇ ꯆꯣꯟꯊꯔꯝꯗꯦ ꯃꯩꯔꯥꯕ꯫ ꯃꯈꯨꯠꯇꯒꯤ ꯐꯣꯟꯗꯣ ꯂꯩꯉꯣꯏꯒꯤ ꯂꯩꯃꯥꯏꯗꯨꯗ ꯐꯠ ꯊꯥꯗꯔꯒ ꯍꯥꯏꯔꯛꯏ, ꯌꯥꯝꯅ ꯊꯧꯋꯥ ꯁꯥꯗꯅ, "ꯅꯪ ꯑꯣꯏꯔꯦ ꯑꯉꯥꯎꯕꯤ꯫" ꯎꯞꯁꯤꯜꯂꯒ ꯇꯥꯔꯤꯕ ꯐꯣꯟ ꯑꯗꯨꯗ ꯂꯥꯏꯠꯅ ꯃꯌꯦꯛ ꯁꯦꯡꯍꯜꯂꯕ ꯅꯨꯄꯥ ꯑꯗꯨꯒꯤ ꯁꯛꯇꯝꯗꯨ ꯎꯕꯗ ꯀꯥꯎꯈꯤ ꯅꯨꯄꯥꯗꯨ ꯀꯅꯥꯅꯣ꯫ ꯗꯦꯕꯤꯠ ꯈꯨꯗꯤꯡ ꯈꯠꯅꯕ, ꯄ꯭ꯔꯤꯊꯤꯕꯤ ꯑꯁꯤꯗ ꯃꯥꯅ ꯈ꯭ꯋꯥꯏꯗꯒꯤ ꯅꯨꯡꯁꯤꯗꯕ ꯖꯤꯕꯅꯤ ꯍꯥꯏꯗꯨꯅ ꯀꯣꯏꯂꯥꯎ ꯂꯥꯎꯅꯤꯡꯈꯤꯕ ꯅꯨꯄꯥꯗꯣ꯫ ꯃꯤꯀꯨꯞꯁꯤꯒꯤ ꯑꯣꯏꯅꯗꯤ ꯑꯀꯤꯕꯗꯨꯅ ꯁꯅꯥ ꯏꯕꯦꯝꯃꯒꯤ ꯕ꯭ꯔꯦꯟꯗꯣ ꯃꯊꯧ ꯇꯧꯈꯤꯗ꯭ꯔꯦ꯫ ꯂꯩꯃꯥꯏꯗ ꯐꯝꯗꯨꯅ ꯂꯩꯔꯝꯕꯗꯒꯤ ꯀꯞꯂꯤ ꯀꯞꯂꯤ ꯐꯨꯛ ꯍꯧꯒꯠꯂꯒ ꯆꯨꯝꯅ ꯂꯦꯞꯇꯨꯅ ꯂꯩꯖꯕ ꯃꯩꯔꯥꯕꯗ ꯈꯪꯀꯣꯟ ꯀꯣꯟꯁꯤꯟꯈ꯭ꯔꯦ꯫ ꯑꯗꯨꯒ ꯌꯥꯝꯅ ꯀꯤꯔꯨꯕꯒꯤ ꯅꯤꯛꯂꯕ ꯈꯣꯟꯖꯦꯜꯗ ꯏꯇꯞ ꯇꯞꯅ ꯍꯥꯏꯔꯛꯏ, ꯀꯞꯂꯤ ꯀꯞꯂꯤ ꯇꯧꯗꯨꯅ, "ꯅꯪ ꯑꯣꯏꯔꯝꯃꯦ ꯗꯥꯀꯨ꯫" ꯁꯤ ꯍꯥꯏꯗꯨꯅ ꯁꯣꯔ ꯃꯄꯤ ꯑꯃ ꯇꯞꯅ ꯍꯣꯟꯊꯒꯦ ꯇꯧꯕꯒ, ꯌꯥꯝꯅ ꯍꯧꯕ ꯇꯣꯟꯒꯤ ꯈꯣꯟꯖꯦꯜꯅ ꯁꯅꯥ ꯍꯥꯏꯗꯨꯅ ꯆꯤꯡꯃꯥꯏꯗꯨꯃ ꯈꯣꯟꯊꯥꯡ ꯌꯩꯕ ꯃꯈꯩ ꯀꯧꯔꯛꯏ꯫ ꯋꯥꯈꯜꯒꯤ ꯃꯪꯂꯥꯟꯗ ꯇꯥꯈꯤꯕ ꯇꯣꯟꯒꯤ ꯈꯣꯟꯖꯦꯜ ꯑꯗꯨꯒ ꯇꯥꯏꯕꯪꯗ ꯂꯥꯛꯂꯤꯕ ꯐꯣꯟ ꯑꯗꯨꯒꯤ ꯈꯣꯟꯖꯦꯜꯒ ꯆꯞ ꯆꯥꯅꯈꯤꯗꯨꯅ ꯁꯅꯥ ꯏꯕꯦꯝꯃꯕꯨ ꯇꯥꯏꯕꯪ ꯋꯥꯈꯜꯗ ꯑꯃꯨꯛ ꯄꯨꯔꯛꯂꯦ꯫ ꯉꯔꯥꯡ ꯑꯍꯤꯡ ꯊꯣꯏꯕꯤꯕꯨ ꯍꯨꯟꯗꯣꯛꯂꯝꯃꯒ ꯆꯠꯂꯨꯕꯗꯣ ꯃꯊ꯭ꯋꯥꯏ ꯏꯅꯨꯡ ꯅꯨꯡꯉꯥꯏꯖꯗꯗꯨꯅ ꯉꯁꯤꯗꯤ ꯑꯉꯥꯡꯗꯣ ꯃꯥꯅ ꯄꯣꯔꯒ ꯁꯨꯝꯕꯤꯔꯝꯕꯅꯤ꯫ ꯊꯣꯏꯕꯤꯅ ꯇꯨꯝꯊꯈ꯭ꯔ ꯐꯥꯎꯕ ꯃꯥꯗꯤ ꯋꯥꯈꯜ ꯈꯟꯗꯨꯅ ꯂꯩꯔꯝꯂꯦ꯫ ꯑꯉꯥꯡ ꯑꯗꯨ ꯃꯥꯡ ꯑꯣꯟꯗꯨꯅ ꯄꯣꯕꯅ ꯇꯨꯝꯂꯤꯕꯗꯣ ꯍꯥꯏꯐꯦꯠ ꯌꯦꯡꯂꯝꯂꯒ ꯐꯣꯟꯗꯨ ꯇꯞꯅ ꯄꯥꯏꯈꯠꯂꯤ꯫ "ꯏꯆꯦ, ꯀꯩꯗꯧꯔꯦ ꯑꯊꯦꯡꯕꯁꯤꯗ?" ꯑꯁꯣꯝꯗꯒꯤ ꯅꯨꯡꯁꯤꯅ ꯈꯨꯝꯂꯛꯏ꯫ "ꯁꯨꯝ ꯇꯧꯔꯛꯄꯅꯤ, ꯅꯪ ꯇꯨꯝꯃꯝꯈꯤꯔꯣꯏꯅ꯫ ꯕꯕꯥꯗꯤ ꯁꯅꯥ, ꯊꯣꯏꯕꯤꯗꯤ ꯀꯔꯤ ꯄꯤꯖꯔꯦ?" ꯃꯃꯤꯠꯇꯨ ꯊꯣꯏꯕꯤꯗ ꯑꯗꯨꯃꯛ ꯌꯦꯡꯂꯒ ꯈꯨꯝꯃꯤ꯫ "ꯑꯩ ꯍꯜꯂꯛꯄꯗ ꯏꯅꯦ ꯂꯂꯤꯇꯥꯅ ꯁꯪꯒꯣꯝ ꯈꯦꯔ ꯈꯔ ꯏꯟꯕꯤꯔꯝꯃꯤ꯫ ꯍꯧꯖꯤꯛꯇꯤ ꯑꯩꯅ ꯄꯣꯔꯒ ꯇꯨꯝꯍꯜꯂꯦ꯫ ꯕꯕꯥꯁꯨ ꯆꯥꯛ ꯆꯥꯔꯒ ꯄꯣꯊꯥꯈ꯭ꯔꯕꯅꯤ꯫" ꯅꯨꯡꯁꯤꯅ ꯁꯣꯔ ꯁꯥꯡꯅ ꯍꯣꯟꯊꯈꯤꯕꯗꯣ ꯁꯅꯥ ꯏꯕꯦꯝꯃ ꯇꯥꯏ꯫ ꯈꯪꯗꯦ ꯁꯅꯥ, ꯕꯕꯥꯁꯨ ꯑꯍꯜ ꯑꯣꯏꯁꯤꯜꯂꯛꯄꯒ ꯑꯩꯁꯦ ꯅꯣꯏꯒ ꯅꯛꯅ ꯂꯩꯅꯤꯡꯕꯅꯤ꯫ ꯑꯗꯨꯕꯨ ꯅꯇꯩꯁꯨ ꯍꯣꯇꯦꯜꯁꯦ ꯊꯥꯗꯣꯛꯄ ꯌꯥꯕ ꯅꯠꯇꯕꯅꯤꯅ ꯃꯗꯨꯁꯨ ꯍꯦꯛ ꯉꯝꯗꯦ꯫ ꯑꯇꯩ ꯑꯇꯩ ꯉꯝꯗ꯭ꯔꯁꯨꯅꯦ, ꯑꯩ ꯈꯔ ꯀꯣꯝꯕꯒ ꯊꯣꯏꯕꯤꯗꯣ ꯂꯧꯕ ꯂꯥꯛꯑꯒ ꯑꯩꯒꯤ ꯅꯥꯛꯇ ꯊꯝꯒꯦ ꯈꯟꯕꯅꯤ꯫ ꯊꯝꯕꯤꯅꯨ ꯀꯩꯁꯨ꯫ ꯃꯥ ꯎꯗ꯭ꯔꯕꯗꯤ ꯕꯕꯥꯗꯤ ꯃꯁꯥ ꯍꯦꯟꯅ ꯁꯣꯟꯖꯤꯜꯂꯅꯤ, ꯑꯗꯨꯒ ꯑꯩꯁꯨ ꯅꯨꯡꯉꯥꯏꯔꯣꯏ꯫ ꯅꯨꯡꯁꯤꯗꯣ ꯇꯞꯅ ꯅꯣꯛꯂꯛꯏ꯫ ꯃꯆꯤꯟ ꯃꯅꯥꯎ ꯑꯅꯤꯁꯤ ꯑꯌꯨꯛ ꯅꯨꯡꯊꯤꯜ ꯑꯣꯏꯔꯗꯤ ꯑꯇꯩ ꯑꯇꯩ ꯋꯥꯔꯤ ꯇꯧꯒꯗꯕꯅꯤ꯫ ꯑꯗꯨꯕꯨ ꯑꯊꯦꯡꯕꯁꯤꯒꯤ ꯀꯣꯜꯁꯤꯃꯗꯤ ꯇꯞꯅ ꯍꯦꯛꯇ ꯋꯥꯔꯤ ꯁꯥꯔꯛꯏ꯫ ꯍꯥꯏꯅ ꯍꯥꯏꯅ ꯉꯁꯤꯁꯨ ꯅꯨꯡꯁꯤ ꯇꯥꯟꯖꯥ ꯌꯦꯡꯂꯒ ꯋꯥꯔꯤ ꯍꯧꯔꯛꯏ꯫ ꯑꯗꯣ ꯁꯅꯥ, ꯁꯤꯗ ꯅꯇꯩꯒꯤ ꯃꯃꯥꯟꯅꯕꯒꯤ ꯃꯅꯥꯎꯄꯥ ꯑꯃ ꯂꯩ꯫ ꯃꯈꯣꯏꯒꯤꯁꯨ ꯐꯦꯃꯤꯂꯤꯒꯤ ꯍꯣꯇꯦꯜ ꯇꯧꯕꯅꯤ꯫ ꯌꯨꯝ ꯑꯁꯦꯡꯕꯕꯨꯗꯤ ꯃꯣꯏꯁꯦ ꯋꯥꯏꯊꯧꯔꯣꯝꯗꯒꯤ ꯑꯣꯏꯔ ꯃꯥꯜꯂꯦ꯫ ꯑꯉꯥꯡꯗꯨꯁꯨ ꯌꯥꯝ ꯐꯩ꯫ ꯃꯆꯦꯅ ꯃꯈꯥ ꯇꯥꯔꯛꯀꯗꯕ ꯋꯥꯔꯤꯗꯣ ꯀꯔꯤꯅꯣ ꯈꯪꯕꯅ ꯁꯅꯥ ꯏꯕꯦꯝꯃꯅ ꯃꯔꯛ ꯊꯠꯂꯤ꯫ ꯑꯩ ꯁꯨꯇꯤ ꯂꯧꯊꯣꯛꯑꯒ ꯑꯩꯈꯣꯏ ꯍꯧꯅꯔꯒ ꯀꯣꯏꯕ ꯂꯥꯛꯀꯦ ꯈꯟꯕꯅꯤ꯫ ꯕꯕꯥꯁꯨ ꯂꯝꯒ ꯀꯣꯏꯔꯗꯤ ꯋꯥꯈꯜꯁꯨ ꯈꯔ ꯅꯨꯡꯉꯥꯏꯖꯅꯕ꯫ ꯑꯗꯨꯕꯨ ꯅꯨꯡꯁꯤꯅ ꯌꯥꯗꯦ꯫ ꯃꯥꯒꯤ ꯋꯥꯔꯤ ꯁꯣꯏꯗꯅꯕ ꯂꯥꯏꯖꯒꯤ ꯋꯥꯗꯣ ꯇꯥꯁꯤꯟꯅꯗꯅ ꯈꯨꯝꯃꯤ꯫ ꯍꯧꯈꯤꯕꯅ ꯍꯧꯈ꯭ꯔꯦ꯫ ꯅꯪ ꯑꯉꯥꯡ ꯑꯣꯏꯔꯤ꯫ ꯑꯗꯨꯒꯤ ꯄꯨꯟꯁꯤ ꯃꯍꯤꯡꯗꯨꯅ ꯄꯨꯟꯁꯤꯒꯤ ꯑꯣꯏꯕ ꯌꯥꯔꯣꯏ꯫ ꯑꯍꯜ ꯊꯥꯔꯛꯅꯕ ꯋꯥꯗꯨꯅ ꯑꯩꯈꯣꯏꯅ ꯁꯤꯜꯂꯒꯦ ꯁꯤꯗ꯫ ꯅꯇꯩꯗꯁꯨ ꯍꯥꯏꯔꯕꯅꯤ꯫ ꯃꯣꯏꯒꯤꯗꯤ ꯅꯪꯕꯨ ꯍꯥꯟꯅꯅ ꯄꯥꯝꯃꯕꯅꯤ, ꯋꯥ ꯍꯧꯗꯣꯛꯄ ꯉꯝꯗꯕꯅꯤ ꯍꯥꯏꯗꯅ꯫ ꯁꯅꯥ ꯏꯕꯦꯝꯃ ꯁꯥꯎꯒꯠꯇꯦ꯫ ꯃꯗꯨꯒꯤ ꯃꯍꯨꯠ ꯃꯊꯥꯗ ꯄꯣꯔꯤꯕ ꯊꯣꯏꯕꯤꯒꯤ ꯃꯃꯥꯏ ꯃꯆꯥꯗꯨꯗ ꯃꯨꯗꯪ ꯇꯧꯅ ꯄꯥꯜꯂꯤꯕ ꯄꯤꯁꯨꯝꯗꯨꯗ ꯃꯈꯨꯠꯅ ꯇꯞꯅ ꯇꯞꯅ ꯅꯥꯜꯂꯒ ꯈꯨꯝꯃꯤ꯫ ꯑꯩ ꯌꯨꯝ ꯄꯥꯜꯂꯔꯣꯏꯗ ꯏꯆꯦ꯫ ꯑꯗꯨꯅ ꯌꯥꯕ ꯅꯠꯇꯦꯅꯦ ꯁꯅꯥ, ꯏꯃꯨꯡꯗꯨ ꯃꯤ ꯋꯥꯠꯂꯦ ꯍꯥꯏꯕ ꯅꯪ ꯈꯪꯉꯤꯕ ꯅꯠꯇ꯭ꯔꯥ? ꯂꯥꯏꯖꯗꯨ ꯋꯥꯔꯤ ꯃꯈꯥ ꯁꯥꯟꯅꯅꯤꯡꯗ꯭ꯔꯦ꯫ ꯇꯥꯟꯖꯥ ꯍꯦꯛ ꯆꯥꯅ ꯊꯣꯏꯕꯤꯁꯨ ꯃꯃꯪꯗ ꯅꯤꯡꯉꯥꯏ ꯇꯧꯔꯛꯏ꯫ ꯊꯣꯏꯕꯤꯅ ꯀꯞꯂꯤ ꯀꯞꯂꯤ ꯇꯧꯕꯒꯤ ꯈꯣꯟꯖꯦꯜꯗꯨ ꯇꯥꯕꯗ ꯅꯨꯡꯁꯤꯅ ꯇꯞꯅ ꯃꯈꯥ ꯇꯥꯏ꯫ ꯐꯔꯦ ꯐꯔꯦ, ꯑꯉꯥꯡꯗꯨ ꯏꯔꯦꯟꯖꯅ ꯁꯨꯝꯕꯤꯔꯣ, ꯅꯪꯁꯨ ꯄꯣꯊꯥꯅꯕ ꯇꯧꯔꯣ꯫ ꯑꯊꯦꯡꯕ ꯐꯥꯎꯕꯅꯦ ꯋꯥꯈꯜ ꯈꯟꯗꯨꯅ ꯂꯩꯊꯣꯛꯀꯅꯨ ꯁꯅꯥ, ꯑꯣꯏꯒꯗꯕ ꯋꯥꯈꯜ ꯑꯣꯏꯅ ꯈꯜꯂꯨ꯫ ꯍꯣꯏꯇ ꯃꯈꯨꯝꯒꯤ ꯋꯥꯍꯩꯗꯣ ꯊꯃꯣꯏꯗ ꯍꯥꯞꯆꯤꯟꯈꯤꯗꯦ꯫ ꯃꯆꯦꯅ ꯐꯣꯟ ꯊꯝꯈ꯭ꯔꯕꯗ ꯂꯥꯏꯖ ꯊꯣꯏꯕꯤꯕꯨ ꯄꯨꯔꯛꯂꯒ ꯐꯃꯨꯡꯗ ꯇꯞꯅ ꯊꯝꯕꯤ꯫ ꯃꯤꯀꯨꯞ ꯈꯔ ꯃꯥꯅ ꯀꯣꯟꯁꯤꯟꯗꯨꯅ ꯂꯩꯕꯗꯣ ꯑꯉꯥꯡꯗꯣ ꯅꯤꯡꯉꯥꯏ ꯂꯦꯞꯈ꯭ꯔꯦ꯫ ꯊꯣꯏꯕꯤꯅ ꯏꯁꯤ ꯁꯤꯅ ꯇꯨꯝꯊꯈ꯭ꯔꯕꯗ ꯂꯥꯏꯖ ꯃꯁꯥꯗꯣ ꯆꯨꯝꯅ ꯐꯝꯂꯒ ꯊꯣꯏꯕꯤꯗ ꯃꯨꯟꯅ ꯌꯦꯡꯂꯤ꯫ ꯑꯉꯥꯡ ꯑꯗꯨꯒꯤ ꯄꯤꯁꯨꯝ, ꯁꯥꯡꯇꯛ ꯇꯧꯅ ꯑꯃꯨꯕ ꯄꯥ, ꯁꯥꯎꯗ꯭ꯔꯕꯁꯨ ꯁꯨꯛꯇꯛ ꯇꯧꯕ ꯊꯣꯏꯕꯤꯒꯤ ꯄꯤꯁꯨꯝ ꯑꯅꯤꯗꯣ ꯇꯨꯝꯂ ꯐꯥꯎꯕ ꯁꯨꯛꯂꯤ ꯁꯨꯛꯂꯤ ꯂꯩꯔꯤꯕꯗꯨ ꯎꯕꯗ ꯁꯅꯥ ꯏꯕꯦꯝꯃꯗꯣ ꯈꯣꯟꯖꯦꯜ ꯄꯤꯛꯅ ꯅꯣꯛꯊꯣꯔꯛꯏ꯫ ꯉꯥꯏꯍꯥꯛ ꯁꯨꯝ ꯌꯦꯡꯂꯝꯂꯒ ꯃꯍꯧꯁꯥꯒꯨꯝ ꯑꯄꯥꯕ ꯐꯩꯖꯨꯞ ꯑꯃ ꯁꯨꯞꯆꯤꯟꯕꯤꯔꯝꯃꯤ꯫ ꯃꯥꯁꯨ ꯇꯨꯝꯊꯒꯦ ꯈꯟꯅ ꯁꯦꯝ ꯁꯥꯕꯒ ꯇꯦꯕꯜꯗ ꯂꯩꯍꯧꯕ ꯐꯣꯟꯗꯣ ꯑꯃꯨꯛ ꯈꯤꯡꯉꯛꯂꯦ꯫ ꯑꯍꯤꯡ ꯑꯣꯏꯔꯕꯁꯨ ꯃꯊꯧ ꯑꯗꯨꯅ ꯑꯦꯃꯔꯖꯦꯟꯁꯤ ꯑꯣꯏꯔꯝꯒꯗ꯭ꯔꯥ ꯈꯜꯂꯒ ꯍꯧꯒꯠꯇꯨꯅ ꯐꯣꯟꯗꯣ ꯄꯥꯏꯔꯨꯕꯅꯤ꯫ ꯑꯗꯨꯕꯨ ꯐꯣꯟꯗꯒꯤ ꯅꯥꯎꯕꯅ ꯌꯥꯝ ꯄꯥꯈꯠꯅ ꯇꯥ ꯇꯥ ꯍꯥꯏꯔꯛꯏ꯫ "ꯕꯣꯝ ꯄꯣꯈꯥꯏꯔꯦ ꯃꯦꯗꯥꯝ꯫ ꯑꯣꯐꯤꯁ ꯃꯃꯥꯡꯒꯤ ꯗꯤꯄꯥꯔꯠꯃꯦꯟꯇꯦꯜ ꯁ꯭ꯇꯣꯔꯗꯨꯗ ꯈꯪꯍꯧꯗꯅ ꯕ꯭ꯂꯥꯁ ꯇꯧꯔꯦ꯫ ꯀꯦꯖꯨꯋꯦꯜꯇꯤ ꯌꯥꯝ ꯌꯥꯎꯔꯦ꯫ ꯊꯦꯡꯖꯤꯜꯂꯛꯄꯅꯤꯅ ꯄꯣꯠ ꯂꯩꯕ ꯃꯤꯗꯤ ꯆꯪꯗ꯭ꯔꯦ꯫ ꯑꯗꯨꯕꯨ ꯁ꯭ꯇꯣꯔꯗ ꯊꯕꯛ ꯇꯧꯕ ꯃꯤꯁꯤꯡꯗꯤ ꯍꯤꯡꯂꯝꯒꯅꯤ ꯊꯥꯖꯗ꯭ꯔꯦ꯫ ꯌꯥꯔꯒꯗꯤ ꯃꯦꯝ, ꯈꯤꯇꯪ ꯊꯨꯅ ꯌꯧꯁꯤꯟꯕꯤꯔꯛꯑꯣ꯫ SP ꯁꯔꯅꯁꯨ ꯃꯦꯝꯕꯨ ꯍꯪꯂꯝꯃꯤ꯫" ꯉꯥꯏꯍꯥꯛꯀꯤ ꯑꯉꯛꯄꯗꯨꯅ ꯂꯥꯏꯖ ꯋꯥ ꯉꯥꯡꯊꯣꯛꯄ ꯉꯝꯈꯤꯗ꯭ꯔꯦ꯫ ꯅꯥꯎꯕꯅ ꯎꯔꯗꯧꯒꯨꯝꯅ ꯂꯥꯛꯂꯒꯦ ꯍꯥꯏꯕꯒꯤ ꯏꯪꯒꯤꯠ ꯑꯣꯏꯅ ꯃꯀꯣꯛꯇꯣ ꯐꯠ ꯐꯠ ꯅꯣꯝꯂꯒ ꯐꯣꯟꯗꯣ ꯀꯛꯊꯠꯂꯤ꯫ ꯀꯨꯏꯗꯦ, ꯐꯤꯔꯣꯜ ꯁꯦꯠꯆꯤꯟꯕꯗꯣ ꯆꯠꯂꯝꯗꯥꯏꯗ ꯊꯣꯏꯕꯤꯒꯤ ꯅꯥꯛꯇ ꯆꯪꯁꯤꯜꯂꯒ ꯃꯔꯥꯏꯕꯛꯇ ꯅꯨꯡꯁꯤꯅ ꯆꯨꯞꯄꯤꯔꯝꯃꯤ꯫ ꯑꯗꯨꯒ ꯃꯥꯒꯤ ꯍꯧꯅꯕ ꯅꯥꯀꯣꯡꯗ ꯐꯣꯟ ꯅꯞꯂꯒ ꯀꯣꯏꯂꯥꯎ ꯂꯥꯎꯗꯨꯅ ꯀꯨꯝꯊꯔꯛꯂꯦ꯫ ꯕꯣꯝ ꯄꯣꯈꯥꯏꯔꯤꯕ ꯃꯐꯝ ꯑꯗꯨꯗ ꯑꯃꯨꯛ ꯌꯦꯡꯂꯛꯄꯗꯅ ꯑꯀꯤꯕ ꯀꯨꯝꯍꯩ ꯑꯃꯅꯤ ꯃꯐꯝꯗꯣ꯫ ꯉꯥꯏꯍꯥꯛꯇꯪꯗꯨꯗ ꯃꯤꯅ ꯄꯨꯝꯌꯣꯝ ꯌꯣꯝꯁꯤꯟꯅꯔꯛꯂꯦ꯫ ꯄꯨꯂꯤꯁꯁꯤꯡꯅ ꯃꯅꯥꯛ ꯅꯛꯄꯗ ꯂꯩꯗꯨꯅ ꯃꯤ ꯆꯪꯂꯛꯄ ꯊꯤꯡꯂꯤ꯫ ꯄꯣꯈꯥꯏꯍꯟꯕ ꯂꯣꯏꯍꯧꯗꯕ ꯕꯣꯝ ꯃꯆꯦꯠꯅ ꯄꯥꯟꯒꯅꯤ ꯍꯥꯏꯗꯨꯅ ꯀꯣꯏꯂꯥꯎ ꯂꯥꯎꯗꯨꯅ ꯃꯌꯥꯝꯗꯣ ꯀꯣꯏꯇꯥꯟ ꯇꯥꯜꯂꯤ꯫ ꯉꯥꯏꯍꯥꯛꯀꯤ ꯃꯇꯨꯡ ꯁꯅꯥ ꯏꯕꯦꯝꯃꯁꯨ ꯃꯐꯝꯗꯨ ꯌꯧꯔꯛꯂꯦ꯫ ꯄꯣꯀꯦꯠꯇꯒꯤ ꯔꯨꯃꯥꯜꯗꯣ ꯐꯠ ꯂꯧꯊꯣꯛꯂꯒ ꯃꯅꯥꯇꯣꯟ ꯃꯦꯟꯁꯤꯟꯗꯨꯅ ꯆꯪꯉꯛꯂꯦ꯫ ꯔꯤꯁꯇ꯭ꯔꯤꯛꯇꯦꯗ ꯑꯦꯔꯤꯌꯥ ꯑꯣꯏꯗꯨꯅ ꯊꯥꯗꯨꯅ ꯏꯀꯣꯏ ꯀꯣꯏꯁꯤꯜꯂꯤꯕ ꯃꯐꯝ ꯑꯗꯣꯝꯗ ꯆꯪꯉꯛꯇꯨꯅ ꯂꯦꯞꯄꯤ꯫ ꯅꯥꯀꯜ ꯑꯃꯗ ꯂꯩꯔꯝꯕ ꯅꯥꯎꯕꯁꯨ ꯍꯣꯕꯦ ꯍꯣꯕꯦ ꯆꯪꯁꯤꯜꯂꯛꯂꯒ ꯁꯦꯂꯨꯠ ꯄꯤꯔꯝꯂꯒ ꯍꯥꯏꯔꯛꯏ꯫ "ꯃꯦꯗꯥꯝ, ꯕꯣꯝꯁꯦ ꯍꯥꯟꯅ ꯐꯤꯠ ꯇꯧꯔꯒ ꯊꯝꯕ ꯑꯣꯏꯒꯅꯤ꯫ ꯁꯤꯅ CCTV ꯐꯨꯇꯦꯖꯅꯤ꯫ ꯁ꯭ꯇꯣꯔꯁꯤꯗ ꯆꯪꯈꯤꯕ ꯃꯤꯑꯣꯏꯁꯤꯡꯗꯨꯒꯤ ꯃꯨꯚꯃꯦꯟꯠꯅꯤ꯫ ꯁꯁꯄꯤꯁꯤꯌꯁ ꯑꯣꯏꯕ ꯑꯃ ꯌꯥꯎꯔꯦ, ꯅꯨꯄꯥꯅꯤ ꯃꯦꯝ꯫" ꯐꯨꯇꯦꯖꯇꯨ ꯌꯦꯡꯂꯝꯂꯒ ꯁꯅꯥ ꯏꯕꯦꯝꯃ ꯅꯥꯎꯕꯗ ꯇꯍꯥ ꯇꯍꯥ ꯑꯣꯟꯁꯤꯜꯂꯛꯏ꯫ "ꯈꯨꯗꯛꯇ ꯊꯤꯌꯨ ꯅꯨꯄꯥꯁꯦ꯫ ꯃꯃꯤꯡ ꯃꯊꯥꯅꯆꯤꯡꯕꯁꯤꯡ ꯈꯨꯗꯛꯇ ꯈꯪꯗꯣꯛꯅꯕ ꯍꯥꯏꯌꯨ꯫ ꯃꯥꯅ ꯁ꯭ꯇꯣꯔꯗ ꯂꯥꯛꯂꯝꯕ ꯄꯨꯡꯁꯤꯅ ꯇꯥꯛꯄꯗꯤ ꯃꯥ ꯂꯥꯞꯅ ꯆꯠꯂꯝꯈꯤꯔꯣꯏ꯫ ꯁꯁꯄꯤꯁꯤꯌꯁ ꯑꯣꯏꯕ ꯃꯤ ꯑꯃꯠꯇ ꯅꯥꯟꯊꯣꯛꯍꯟꯕ ꯌꯥꯔꯣꯏ꯫" "ꯐꯅꯤ ꯃꯦꯝ, ꯑꯗꯨꯗ꯫" ꯑꯁꯤ ꯍꯥꯏꯗꯨꯅ ꯂꯦꯞꯈꯛ ꯇꯧꯈꯤꯕꯗꯨꯗ ꯂꯥꯏꯖ ꯅꯥꯎꯕꯗ ꯀꯔꯤꯅꯣ ꯍꯥꯏꯕꯒꯨꯝ ꯌꯦꯡꯉꯤ꯫ ꯑꯗꯨꯕꯨ ꯅꯥꯎꯕꯅ ꯈꯨꯝꯕ ꯅꯪꯗ꯭ꯔꯤꯉꯩꯗ ꯒꯥꯔꯤꯗꯒꯤ ꯐꯤꯡꯅ ꯀꯨꯝꯊꯔꯛꯄ SPꯗꯨꯅ ꯁꯅꯥ ꯏꯕꯦꯝꯃꯅ ꯂꯦꯞꯂꯤꯕ ꯑꯗꯣꯝꯗ ꯄ꯭ꯔꯞ ꯄ꯭ꯔꯞ ꯆꯪꯁꯤꯜꯂꯛꯇꯨꯅ ꯌꯥꯝꯅ ꯁꯥꯎꯅ ꯍꯥꯏꯔꯔꯦ, "DSP Sharma, you are suspended. ꯈꯨꯗꯛꯁꯤꯗꯒꯤ ꯅꯪꯕꯨ ꯗ꯭ꯌꯨꯇꯤꯗꯒꯤ ꯗꯤꯁꯃꯤꯁ ꯇꯧꯔꯕꯅꯤ꯫" ꯂꯥꯏꯖ ꯀꯔꯤꯅꯣ ꯈꯟꯅ ꯉꯛꯅ ꯌꯦꯡꯂꯛꯏ꯫ ꯑꯗꯨꯕꯨ SPꯗꯨ ꯀꯥ ꯍꯦꯟꯅ ꯁꯥꯎꯅ ꯃꯈꯨꯠꯇ ꯄꯥꯏꯔꯛꯄ ꯆꯦ ꯃꯆꯦꯠꯇꯣ ꯂꯥꯏꯖꯗ ꯂꯥꯛꯇꯅ ꯂꯪꯁꯤꯜꯂꯛꯂꯦ꯫ ꯃꯥꯁꯨ ꯀꯔꯤꯅꯣ ꯆꯤꯡꯅꯕꯗꯨꯗ ꯀꯣꯛꯂꯕꯗꯤ ꯈꯟꯅ ꯆꯦꯗꯨ ꯈꯨꯟꯒꯠꯇꯨꯅ ꯄꯥꯔꯨꯕꯅꯤ꯫ ꯑꯗꯨꯕꯨ ꯏ ꯅꯥꯏ ꯏꯇꯩ ꯇꯩꯔꯕ ꯆꯦꯗꯨꯗ ꯏꯔꯝꯃꯤ, "ꯍꯜꯂꯣ DSP, ꯄꯤꯛꯂꯕꯁꯨ ꯈꯨꯗꯣꯜ ꯑꯃꯇꯪ꯫" ꯋꯥꯍꯩꯗꯨꯒꯤ ꯃꯈꯥ ꯑꯣꯏꯔꯞꯅ ꯌꯥꯝꯅ ꯎꯁꯤꯠꯇꯕ ꯃꯑꯣꯡꯗ ꯕꯣꯝ ꯕ꯭ꯂꯥꯁ ꯇꯧꯕꯒꯤ ꯏꯃꯣꯖꯤꯀꯣꯟ ꯃꯆꯥ ꯑꯃ ꯌꯦꯛꯂꯝꯃꯤ꯫ ꯑꯗꯨꯕꯨ ꯃꯇꯥꯡ ꯑꯁꯤꯒ ꯃꯥꯒꯤ ꯁꯁꯄꯦꯟꯁꯟꯒ ꯀꯔꯤ ꯃꯔꯤ ꯂꯩꯅꯕꯅꯣ? ꯆꯃꯝꯅꯔꯤꯉꯩ SPꯅ ꯁꯥꯎꯅ ꯃꯈꯥ ꯇꯥꯔꯛꯏ, "ꯑꯩꯅ ꯍꯟꯖꯤꯟ ꯍꯟꯖꯤꯟ ꯍꯥꯏꯈꯤꯕ ꯅꯠꯇ꯭ꯔꯥ? ꯀꯦꯁ ꯈꯨꯗꯤꯡꯃꯛ ꯇꯧꯗꯕ ꯌꯥꯗꯕ ꯏꯟꯚꯦꯁꯇꯤꯒꯦꯁꯟ ꯈꯛꯇꯃꯛ ꯇꯧꯔꯒ ꯊꯝꯃꯨ꯫ ꯅꯪꯅ ꯈꯪꯕ ꯌꯥꯔꯣꯏꯗꯕ ꯃꯔꯝꯗ ꯍꯦꯟꯅ ꯊꯤꯖꯤꯟꯒꯅꯨ ꯍꯥꯏꯗꯅ ꯍꯥꯏꯈꯤꯕ ꯅꯠꯇ꯭ꯔꯣ? ꯅꯪ ꯀꯔꯤꯒꯤ ꯂꯧꯗꯦ? ꯅꯪꯒꯤ ꯁ꯭ꯇꯕꯟ ꯑꯣꯏꯕ ꯃꯑꯣꯡꯗꯨꯅ ꯃꯔꯝ ꯑꯣꯏꯔꯒ ꯉꯁꯤꯗꯤ ꯏꯅꯣꯁꯦꯟ ꯀꯦꯖꯨꯋꯦꯂꯤꯇꯤꯁ ꯀꯌꯥ ꯑꯃꯒꯤ ꯊꯋꯥꯏ ꯃꯥꯡꯂꯦ꯫ ꯄꯨꯝꯅꯃꯛꯁꯤꯒꯤ ꯔꯦꯁꯄꯣꯟꯁꯤꯕꯤꯂꯤꯇꯤ ꯅꯪꯅꯤ꯫ ꯈꯨꯗꯛꯁꯤꯗ ꯅꯪꯒꯤ ꯁꯁꯄꯦꯟꯁꯟ ꯑꯣꯔꯗꯔ ꯊꯣꯛꯀꯅꯤ꯫" ꯍꯥꯏꯅꯤꯡꯕ ꯈꯔꯗꯨꯗ ꯍꯥꯏꯔꯝꯂꯒ ꯆꯠꯈ꯭ꯔꯦ꯫ ꯃꯥꯒꯤ ꯑꯦꯛꯁꯄ꯭ꯂꯦꯅꯦꯁꯟ ꯑꯃꯠꯇ ꯇꯥꯔꯝꯗꯅ ꯑꯃꯗꯤ ꯇꯥꯕꯒꯤ ꯇꯥꯟꯖꯥꯗꯨꯁꯨ ꯄꯤꯔꯝꯗꯅ ꯆꯠꯈ꯭ꯔꯕ SPꯗꯣ ꯁꯅꯥ ꯏꯕꯦꯝꯃ ꯇꯥꯟꯅꯔꯨꯕ ꯇꯧꯗꯦ꯫ ꯑꯗꯨꯕꯨ ꯆꯦꯗꯨꯗ ꯉꯥꯏꯍꯥꯛ ꯃꯨꯟꯅ ꯌꯦꯡꯂꯒ ꯂꯩ꯫ ꯅꯥꯎꯕꯁꯨ ꯃꯆꯤ ꯂꯦꯡꯗꯦ, ꯏꯇꯞ ꯇꯞꯅ ꯍꯥꯏꯔꯛꯏ, "ꯀꯝꯗꯧꯅꯤ ꯃꯦꯗꯥꯝ? ꯁꯥꯔꯁꯤ ꯌꯥꯝ ꯁꯥꯎꯔꯦ꯫" ꯋꯥꯍꯩꯗꯨꯗ ꯅꯩꯅꯔꯝꯕꯒꯤ ꯃꯍꯨꯠ ꯂꯥꯏꯖꯅ ꯈꯪꯀꯧ ꯀꯧꯔꯛꯏ, "ꯅꯥꯎꯕ!" "ꯍꯥꯏꯕꯤꯌꯨ ꯃꯦꯗꯥꯝ꯫" "ꯑꯩꯅ ꯅꯤꯡꯊꯦꯝ ꯁꯦꯟꯅꯧ ꯍꯥꯏꯕꯗꯨ ꯀꯝꯗꯧꯔꯦ?" ꯅꯥꯎꯕꯗꯨ ꯈꯪꯅꯤꯡ ꯅꯤꯡꯁꯤꯡꯉꯛꯏ꯫ "ꯅꯤꯡꯊꯦꯝꯒꯤ ꯃꯇꯥꯡꯁꯦ ꯃꯦꯗꯥꯝ, ꯔꯤꯄꯣꯔꯠ ꯑꯃꯗꯤ ꯂꯩ꯫ ꯀꯌꯥꯃꯨꯛ ꯀꯟꯐꯔꯝ ꯑꯣꯏꯔꯕꯅꯣ ꯍꯥꯏꯕꯗꯤ ꯈꯪꯖꯗꯦ꯫" ꯂꯥꯏꯖ ꯂꯥꯡꯇꯛꯅꯅ ꯌꯦꯡꯂꯛꯏ꯫ ꯅꯥꯎꯕꯁꯨ ꯃꯤꯠꯌꯦꯡꯗꯨꯗ ꯀꯤꯔꯨꯞ ꯀꯤꯔꯨꯞ ꯄꯥꯎꯈꯨꯝ ꯄꯤ꯫ "ꯑꯩꯈꯣꯏꯒꯤ ꯃꯤꯁꯤꯡꯗꯨꯅ ꯅꯤꯡꯊꯦꯝꯅ ꯂꯩꯕ ꯍꯣꯇꯦꯜꯗꯨꯗ ꯃꯥꯒꯤ ꯔꯨꯝ ꯅꯝꯕꯔ ꯍꯪꯂꯨꯔ ꯃꯥꯜꯂꯦ꯫ ꯑꯗꯨꯕꯨ ꯔꯤꯁꯦꯞꯁꯅꯤꯁꯇꯨ ꯅꯤꯡꯊꯦꯝꯒꯤ ꯃꯤ ꯑꯣꯏꯔꯝꯕꯗꯒꯤ ꯃꯈꯣꯏ ꯃꯅꯨꯡꯗ ꯄꯥꯎ ꯂꯧꯊꯣꯛ ꯂꯧꯁꯤꯟ ꯇꯧꯅꯈꯤꯕ ꯂꯩ ꯍꯥꯏ꯫ ꯀꯔꯤꯒꯨꯝꯕ ꯃꯤꯗꯨꯅ ꯑꯩꯈꯣꯏꯅ ꯍꯪꯂꯝꯃꯤ ꯍꯥꯏꯔꯝꯕ ꯇꯥꯔꯕꯗꯤ ꯑꯩꯈꯣꯏꯅ ꯃꯥꯕꯨ ꯂꯣꯟꯅ ꯁꯦꯟꯅꯔꯦ ꯍꯥꯏꯕꯁꯦ ꯅꯤꯡꯊꯦꯝ ꯃꯁꯥꯅꯁꯨ ꯈꯪꯂꯝꯕ ꯌꯥꯕꯒꯤ ꯑꯣꯏꯊꯣꯛꯄ ꯂꯩ꯫" ꯁꯅꯥ ꯏꯕꯦꯝꯃ ꯃꯃꯤꯠꯇꯣ ꯈꯪꯎꯏ ꯎꯏꯁꯤꯜꯂꯤ꯫ ꯃꯥ ꯈꯪꯂꯦ꯫ ꯊꯧꯗꯣꯛꯁꯦ ꯃꯩꯔꯥꯕꯅ ꯃꯥꯕꯨ ꯀꯤꯍꯜꯂꯛꯄꯅꯤ꯫ ꯃꯥꯅ ꯃꯤ ꯊꯥꯗꯣꯛꯇꯨꯅ ꯁꯦꯟꯅꯍꯜꯂꯦ ꯈꯪꯕꯅ ꯃꯗꯨ ꯃꯇꯨꯡ ꯇꯧꯗꯅꯕ ꯊꯑꯣꯏꯅ ꯁꯤꯟꯕꯅꯤ꯫ ꯑꯗꯨꯕꯨ ꯃꯁꯤꯕꯨ ꯍꯧꯅꯔꯤꯕ꯭ꯔꯥ? ꯕꯣꯝꯅ ꯇꯨꯝꯍꯜꯂꯕ ꯁ꯭ꯇꯣꯔꯗꯨꯗ ꯑꯃꯨꯛꯇꯪ ꯂꯩꯊꯣꯛꯇꯨꯅ ꯌꯦꯡꯉꯤ꯫ ꯅꯤꯡꯁꯤꯡꯂꯛꯏ ꯑꯍꯜ ꯑꯣꯏꯔꯕ ꯋꯥꯏ ꯁꯤꯠꯄ ꯅꯨꯄꯥꯗꯣ꯫ ꯃꯥꯅ ꯑꯣꯐꯤꯁꯇꯒꯤ ꯊꯕꯛꯅ ꯅꯟꯗꯨꯅ ꯊꯣꯔꯛꯄ ꯈꯨꯗꯤꯡ, "ꯏꯕꯦꯝꯃ ꯁꯅꯥ, ꯀꯣꯐꯤ ꯑꯃꯇꯪ ꯊꯛꯀꯣ" ꯍꯥꯏꯗꯨꯅ ꯃꯥꯕꯨ ꯍꯦꯛ ꯍꯦꯛ ꯀꯧꯁꯤꯟꯕꯗꯣ꯫ ꯄꯨꯝꯅꯃꯛꯇꯨ ꯅꯤꯡꯁꯤꯡꯂꯨꯕꯗ ꯃꯄꯤ ꯏꯔꯥ ꯆꯦꯜꯂꯛꯂꯦ꯫ ꯃꯤꯀꯨꯞ ꯈꯔ ꯑꯗꯨꯗ ꯑꯣꯏꯈ꯭ꯔꯤꯕ ꯑꯍꯣꯡꯕꯁꯤꯡ ꯑꯗꯨꯗ ꯂꯥꯛꯁꯤꯟꯕ ꯋꯥꯔꯗꯨꯅ ꯃꯈꯨꯠꯇ ꯄꯥꯏꯔꯝꯕ ꯆꯦꯗꯣ ꯅꯥꯎꯕꯗ ꯅꯝꯁꯤꯜꯂꯒ ꯀꯣꯛꯇ ꯈꯨꯠ ꯍꯥꯞꯇꯨꯅ ꯃꯃꯥꯏꯗꯨ ꯂꯩꯊꯣꯔꯛꯄꯅꯤ꯫ ꯑꯗꯨꯕꯨ ꯎꯔꯛꯏ, ꯃꯈꯣꯏꯗꯒꯤ ꯏꯔꯥꯞ ꯂꯥꯞꯇꯅ ꯄꯨꯂꯤꯁ ꯃꯌꯥꯝ ꯂꯩꯔꯤꯕ ꯑꯗꯨꯒꯤꯅ ꯃꯔꯨꯝ ꯑꯣꯏꯔꯞ ꯄꯔꯦꯡ ꯈꯥꯝꯗꯨꯅ ꯂꯩꯔꯤꯕ ꯑꯃꯨꯕ ꯒꯥꯔꯤ ꯑꯍꯨꯝ꯫ ꯃꯌꯥꯏ ꯊꯪꯕ ꯒꯥꯔꯤ ꯑꯗꯨꯒꯤ ꯊꯣꯡꯗ ꯉꯥꯕꯣꯏ ꯂꯦꯞꯄꯣꯏ ꯇꯧꯗꯨꯅ ꯃꯈꯨꯠ ꯑꯅꯤ ꯊꯕꯥꯛꯇ ꯄꯨꯟꯁꯤꯜꯂꯒ ꯃꯥꯕꯨ ꯅꯣꯛꯃꯤ ꯅꯣꯛꯃꯤ ꯌꯦꯡꯂꯝꯕ ꯅꯨꯄꯥꯗꯣ꯫ ꯍꯦꯛ ꯃꯤꯠꯆꯥꯟꯅꯕꯒ ꯁꯅꯥ ꯏꯕꯦꯝꯃꯒꯤ ꯃꯐꯝꯗ ꯂꯩꯔꯝꯕ ꯄꯨꯛꯅꯤꯡ ꯅꯨꯡꯁꯤꯕ ꯑꯗꯣ ꯑꯁꯥꯎꯕꯅ ꯃꯍꯨꯠ ꯁꯤꯟꯈ꯭ꯔꯦ꯫ ꯅꯥꯎꯕꯗ ꯀꯔꯤꯁꯨ ꯍꯥꯏꯔꯝꯗ꯭ꯔꯦ꯫ ꯁꯁꯄꯦꯟꯁꯟ ꯑꯣꯔꯗꯔ ꯑꯗꯨ ꯉꯥꯏꯗꯨꯅ ꯂꯩꯔꯤꯕ ꯑꯣꯏꯕꯅ ꯌꯦꯞꯂꯝꯕ ꯅꯣꯡꯃꯩ ꯑꯗꯨꯃꯛꯇꯪꯗꯤ ꯂꯧꯊꯣꯛꯂꯒ ꯅꯥꯎꯕꯗ ꯄꯤꯔꯝꯃꯤ꯫ ꯅꯥꯛ ꯌꯦꯠ ꯇꯨꯡ ꯃꯥ ꯀꯔꯤꯁꯨ ꯌꯦꯡꯗ ꯃꯤꯠꯌꯦꯡꯒꯤ ꯃꯔꯨ ꯑꯃꯠꯇ ꯆꯣꯏꯊꯣꯛꯇꯅ ꯆꯨꯝꯗ꯭ꯔꯤꯡꯂꯛꯏ ꯅꯨꯄꯥꯗꯨꯒꯤ ꯃꯥꯏꯀꯩꯗ꯫ ꯑꯀꯣꯏꯕꯗ ꯂꯥꯡꯂꯤꯕ ꯈꯣꯟꯖꯦꯜꯁꯤꯡꯗꯣ ꯃꯥꯒꯤ ꯅꯥꯗ ꯆꯪꯗꯦ꯫ ꯕꯣꯝ ꯑꯗꯨꯒꯤ ꯑꯁꯥꯎꯕꯔꯥ ꯅꯠꯇ꯭ꯔꯒꯅ ꯆꯍꯤ ꯀꯌꯥ ꯊꯃꯣꯏꯗ ꯐꯨꯝꯗꯨꯅ ꯊꯝꯂꯛꯄ ꯑꯁꯥꯎꯕ ꯑꯗꯨꯅꯔꯥ? ꯑꯁꯥꯎꯕꯒꯤ ꯃꯤꯠꯌꯦꯡ ꯑꯃꯗꯒꯤ ꯍꯦꯟꯅ ꯌꯦꯡꯕ ꯉꯝꯗ ꯈꯣꯡꯂꯩ ꯊꯨꯅ ꯆꯪꯁꯤꯜꯂꯛꯂꯒ ꯂꯦꯞꯇꯨꯅ ꯂꯩꯔꯤꯕ ꯃꯩꯔꯥꯕꯒꯤ ꯌꯦꯠ ꯊꯪꯕ ꯈꯖꯥꯏꯗ ꯈꯨꯄꯥꯛꯅ ꯁꯥꯐꯨ ꯀꯟꯅ ꯊꯥꯖꯤꯜꯂꯤ꯫ ꯁꯥꯐꯨ ꯑꯗꯨꯅ ꯀꯟꯃꯟꯈꯤꯕꯅ ꯐꯩꯅ ꯆꯤꯡꯂꯝꯕ ꯃꯩꯔꯥꯕꯒꯤ ꯆꯨꯔꯨꯞꯇꯣ ꯅꯥꯀꯟꯗ ꯄꯥꯏꯊꯣꯛꯂꯒ ꯇꯥꯈ꯭ꯔꯦ꯫ ꯅꯨꯄꯥꯗꯨ ꯀꯔꯤꯁꯨ ꯍꯥꯏꯔꯛꯇꯦ, ꯃꯈꯨꯠ ꯍꯜꯂꯛꯄꯁꯨ ꯇꯧꯗꯦ꯫ ꯈꯨꯄꯥꯛꯇꯨꯒꯤ ꯁꯥꯐꯨꯅ ꯂꯩꯊꯣꯛꯈꯤꯕ ꯃꯃꯥꯏꯗꯣ ꯑꯃꯨꯛ ꯂꯩꯁꯤꯟꯒꯦ ꯍꯣꯠꯅꯕꯒ ꯁꯅꯥ ꯏꯕꯦꯝꯃ ꯑꯃꯨꯛꯀꯁꯨ ꯍꯟꯅ ꯊꯥꯖꯤꯜꯂꯤ꯫ ꯃꯤꯀꯨꯞ ꯑꯃ ꯀꯨꯞꯂꯒ ꯃꯩꯔꯥꯕꯒ ꯂꯣꯏꯅꯔꯛꯄ ꯅꯨꯄꯥꯁꯤꯡꯗꯨꯅ ꯆꯪꯁꯤꯜꯂꯒꯦ ꯇꯧꯏ꯫ ꯑꯗꯨꯕꯨ ꯅꯪꯍꯧꯗꯦ ꯁꯅꯥ ꯏꯕꯦꯝꯃ꯫ ꯑꯍꯨꯝꯂꯛ ꯁꯨꯕ ꯑꯣꯏꯅ ꯑꯃꯨꯛꯀ ꯍꯟꯅ ꯍꯥꯟꯅꯗꯒꯤ ꯍꯦꯟꯅ ꯁꯥꯐꯨ ꯀꯟꯅ ꯊꯥꯖꯤꯜꯂꯤ꯫ ꯈꯣꯡꯐꯝ ꯂꯦꯡꯗ꯭ꯔꯕꯁꯨ ꯃꯩꯔꯥꯕ ꯃꯥꯏꯊꯣꯡ ꯑꯗꯨꯗ ꯅꯣꯛꯂꯝꯕ ꯀꯔꯦꯝꯅꯕꯒꯤ ꯃꯤꯅꯣꯛ ꯑꯗꯨꯃꯗꯤ ꯃꯥꯡꯈ꯭ꯔꯦ꯫ ꯑꯗꯨꯕꯨ ꯁꯅꯥ ꯏꯕꯦꯝꯃꯒꯤ ꯅꯤꯡꯉꯝꯗꯕ, ꯇꯥꯒꯗꯕꯒꯤ ꯌꯥꯗꯨꯅ ꯂꯩꯔꯕ ꯄꯤ, ꯄꯤꯒꯤ ꯄꯨꯈ꯭ꯔꯤ ꯑꯣꯏꯔꯕ, ꯋꯥꯍꯪ ꯀꯌꯥꯅ ꯊꯜꯂꯕ, ꯋꯥꯔꯧꯕ, ꯄꯦꯟꯗꯕ ꯄꯨꯝꯅꯃꯛꯀꯤ ꯍꯧꯔꯛꯐꯝ ꯑꯣꯏꯔꯤꯕ ꯃꯤꯠ ꯑꯅꯤ ꯑꯗꯨꯅ ꯃꯩꯔꯥꯕꯁꯨ ꯑꯃꯨꯛꯇꯪ ꯍꯨꯠꯇꯨꯅ ꯌꯦꯡꯂꯝꯂꯒ ꯂꯥꯏꯖ ꯃꯐꯝ ꯑꯗꯨꯗꯒꯤ ꯈꯣꯡꯂꯩ ꯊꯨꯅ ꯆꯠꯈ꯭ꯔꯦ꯫ ꯍꯧꯖꯤꯛꯇꯗ ꯅꯨꯄꯥꯗꯨ ꯁꯣꯔ ꯃꯄꯤ ꯑꯃ ꯍꯣꯟꯊꯩ꯫ ꯃꯥꯒ ꯂꯣꯏꯅꯕꯁꯤꯡ ꯑꯗꯨꯅ ꯃꯥꯕꯨ ꯀꯤꯔꯨꯞ ꯀꯤꯔꯨꯞ ꯌꯦꯡꯂꯤ, ꯀꯔꯤ ꯍꯥꯏꯔꯛꯄ ꯍꯥꯏꯗꯨꯅ ꯉꯥꯏꯔꯤ꯫ ꯑꯗꯨꯕꯨ ꯃꯩꯔꯥꯕꯒꯤ ꯃꯆꯤꯜꯗꯒꯤ ꯂꯥꯏꯖꯕꯨ ꯇꯥꯟꯅꯔꯒ ꯈꯨꯠ ꯊꯥꯔꯨꯔꯣ ꯍꯥꯏꯔꯛꯄꯒꯤ ꯃꯍꯨꯠꯇ, ꯃꯈꯨꯠ ꯑꯅꯤꯃꯛ ꯈꯣꯡꯒ꯭ꯔꯥꯎ ꯄꯣꯀꯦꯠꯇ ꯅꯥꯝꯃ ꯅꯥꯝꯃ ꯍꯨꯝꯖꯤꯟꯈ꯭ꯔꯒ ꯀꯧꯔꯛꯏ, "ꯌꯥꯏꯐꯕ!" ꯃꯅꯥꯛꯇ ꯂꯩꯔꯝꯕ ꯌꯥꯏꯐꯕ ꯇꯊꯛ ꯇꯊꯛ ꯈꯨꯝꯃꯤ, "ꯍꯥꯎ ꯌꯥꯝꯕꯨꯡ, ꯀꯔꯤ ꯍꯥꯏꯒꯦ ꯌꯥꯝꯕꯨꯡ?" ꯃꯩꯔꯥꯕ ꯋꯥꯈꯜ ꯌꯥꯝꯅ ꯃꯨꯟꯅ ꯈꯜꯂꯨꯔꯒ ꯈꯨꯄꯥꯛ ꯃꯃꯤꯅ ꯀꯥꯕꯛ ꯀꯥꯕꯛ ꯉꯥꯡꯁꯤꯜꯂꯕ ꯃꯃꯥꯏꯗꯣ ꯊꯣꯛ ꯑꯣꯟꯁꯤꯜꯂꯛꯏ꯫ ꯑꯃꯨꯕ ꯄꯤꯁꯨꯝ ꯑꯅꯤꯗꯨꯃꯁꯨ ꯁꯨꯛꯇꯛ ꯇꯧꯔꯛꯂꯒ ꯌꯥꯏꯐꯕꯗ ꯈꯟꯖꯥꯅꯅ ꯌꯦꯡꯂꯛꯏ꯫ "ꯀꯔꯤꯒꯤ ꯈꯨꯄꯥꯛꯅꯣ ꯍꯧꯖꯤꯛꯀꯤꯗꯣ?" ꯃꯇꯥꯡ ꯆꯥꯗ꯭ꯔꯕ ꯋꯥꯍꯪ ꯑꯗꯨꯒꯤ ꯃꯇꯥꯡ ꯆꯥꯗ꯭ꯔꯕ ꯄꯥꯎꯈꯨꯝ ꯑꯃ ꯉꯥꯎꯔꯤ ꯐꯩꯔꯤ ꯈꯨꯝꯂꯛꯏ ꯌꯥꯏꯐꯕ꯫ "ꯀ꯭ꯔꯤꯃꯤꯅꯦꯜꯗ ꯄꯨꯂꯤꯁꯅ ꯊꯥꯕ ꯈꯨꯄꯥꯛꯄꯨ ꯁꯛ ꯐꯖꯕꯒꯤꯗꯤ ꯑꯣꯏꯔꯝꯃꯣꯏꯕꯣ ꯌꯥꯝꯕꯨꯡ?" ꯃꯩꯔꯥꯕ ꯊꯃꯣꯏ ꯈꯖꯤꯛꯇꯪ ꯀꯥꯏ꯫ ꯀꯔꯤꯒꯤ ꯀꯥꯏꯔꯤꯕ ꯊꯃꯣꯏꯅꯣ? ꯈꯪꯗꯦ ꯄꯥꯎꯈꯨꯝꯗꯨꯅꯔꯥ, ꯈꯪꯗꯦ ꯈꯨꯄꯥꯛꯇꯨꯅꯔꯥ꯫ ꯐꯨꯗꯤꯠꯇ ꯃꯥꯡꯖꯣꯡ ꯁꯣꯡꯂꯨꯕ ꯃꯅꯤꯡ ꯂꯩꯀꯥꯏ ꯀꯦꯇꯨꯀꯤꯒꯨꯝ ꯎꯄꯒ꯭ꯔꯍ ꯀꯌꯥꯒꯤ ꯑꯉꯛꯄꯁꯤꯡ ꯈꯪꯅꯤꯡꯕꯅ ꯂꯥꯡꯇꯛꯅꯔꯕ ꯃꯀꯣꯛ ꯆꯥꯛꯄ ꯁꯥꯏꯟꯇꯤꯁ ꯑꯃꯒꯨꯝ ꯃꯃꯩ ꯃꯀꯣꯛ ꯈꯪꯗꯕ, ꯁꯝꯖꯤꯟꯅꯐꯝ ꯈꯪꯗ꯭ꯔꯕ ꯋꯥꯔꯤ ꯀꯌꯥ ꯄꯨꯗꯨꯅ ꯉꯁꯤꯁꯨ ꯑꯃꯨꯛ ꯁꯅꯥ ꯏꯕꯦꯝꯃ ꯋꯥꯈꯜꯅ ꯄꯨꯕ ꯃꯥꯏꯀꯩ ꯑꯃꯗ ꯃꯊꯟꯇ ꯒꯥꯔꯤ ꯊꯧꯗꯔꯛꯂꯦ꯫ ꯇꯦꯟꯊꯥꯒꯤ ꯀꯦꯁ, ꯊꯧꯕꯒꯤ ꯃꯔꯗꯔ, ꯗꯤꯄꯥꯔꯠꯃꯦꯟꯇꯦꯜ ꯁ꯭ꯇꯣꯔꯒꯤ ꯕꯣꯝ ꯕ꯭ꯂꯥꯁ, ꯄꯨꯝꯅꯃꯛꯇꯨ ꯁꯣꯛꯂꯨꯕ ꯊꯦꯡꯂꯨꯕꯗꯤ ꯌꯥꯗꯕ ꯂꯥꯏꯅꯥ ꯆꯦꯟꯒꯗꯕ ꯄꯣꯠꯁꯛ ꯑꯃꯒꯨꯝ ꯁꯅꯥ ꯏꯕꯦꯝꯃꯒꯤ ꯃꯤꯠꯃꯥꯡꯗ ꯄꯣꯞ ꯄꯣꯞ ꯇꯥꯗꯨꯅ ꯂꯩꯔꯦ꯫ ꯃꯥꯒꯤ ꯈꯪꯅꯤꯡꯕ ꯑꯗꯨꯅ ꯃꯥꯕꯨ ꯋꯥꯈꯜ ꯂꯩꯇꯥꯍꯟꯗꯦ꯫ ꯑꯗꯨꯕꯨ ꯃꯁꯥ ꯇꯦꯛꯂꯕ ꯎꯆꯦꯛꯀꯨꯝ ꯃꯐꯝ ꯈꯨꯗꯤꯡ ꯌꯧꯕ ꯉꯝꯗ, ꯃꯀꯣꯟꯗꯒꯤ ꯑꯍꯥꯡꯕ ꯑꯇꯤꯌꯥꯕꯨ ꯌꯦꯡꯂꯤ꯫ ꯅ꯭ꯌꯨꯁ ꯂꯥꯛꯄ ꯃꯇꯝ ꯈꯨꯗꯤꯡ ꯇꯤꯚꯤ ꯊꯥꯏ, ꯑꯅꯧꯕ ꯄꯥꯎ ꯀꯔꯤ ꯂꯩꯒꯦ ꯌꯦꯡꯉꯤ꯫ ꯃꯥꯅ ꯁꯁꯄꯦꯟꯁꯟꯗ ꯂꯩꯔꯕꯁꯨ ꯃꯥꯒꯤ ꯇꯤꯝꯅ ꯂꯣꯟꯅ ꯑꯞꯗꯦꯠ ꯇꯧꯕꯤꯔꯛꯏ꯫ ꯃꯗꯨꯅ ꯄ꯭ꯔꯣꯕ꯭ꯂꯦꯝꯁꯤꯡ ꯑꯗꯣ ꯁꯣꯜꯕ ꯑꯣꯏꯔꯕꯗꯤ ꯅꯠꯇꯦ꯫ ꯃꯍꯧꯁꯥꯒꯨꯝ ꯃꯊꯣꯡ ꯃꯔꯝ ꯈꯪꯍꯟꯗꯅ ꯑꯗꯨꯃꯛ ꯏꯍꯤꯡ ꯍꯤꯡꯅ ꯂꯩꯔꯤ꯫ ꯑꯁꯤꯕꯒꯤ ꯏꯃꯨꯡꯁꯤꯡ JAC ꯁꯦꯝꯃꯤ, ꯋꯥꯀꯠ ꯃꯤꯐꯝꯁꯨ ꯐꯝꯃꯤ꯫ ꯑꯗꯨꯕꯨ ꯏꯂꯦꯛꯁꯟ ꯀꯨꯏꯁꯤꯜꯂꯛꯇꯕ ꯃꯔꯝꯅ ꯁꯔꯀꯥꯔꯅ ꯁꯤꯔꯤꯕ ꯃꯤꯁꯤꯡꯗꯨꯒꯤ ꯏꯃꯨꯡꯗ ꯑꯦꯛꯁ ꯒ꯭ꯔꯦꯁꯤꯌꯥ ꯄꯤ, JACꯗ ꯄꯩꯁꯥ ꯄꯤꯗꯨꯅ ꯃꯆꯤꯟ ꯃꯦꯜꯂꯤ꯫ ꯑꯣꯔꯒꯅꯥꯏꯖꯦꯁꯟ ꯀꯌꯥ ꯂꯥꯛ ꯂꯥꯛ ꯅꯝꯗꯨꯅ ꯏꯔꯥꯡ ꯅꯦꯝꯊꯅꯕ ꯍꯣꯠꯅꯔꯤ꯫ ꯋꯥꯈꯜꯅ ꯋꯥꯔꯛꯄ ꯈꯨꯗꯤꯡ ꯂꯝꯕꯤ ꯎꯗ꯭ꯔꯕ ꯃꯤꯀꯨꯞꯇ ꯃꯐꯝꯁꯤꯗ ꯍꯦꯛ ꯍꯦꯛ ꯂꯥꯛꯄꯅꯤ꯫ ꯉꯁꯤꯁꯨ ꯂꯥꯛꯇꯨꯅ ꯂꯦꯞꯂꯔꯦ꯫ ꯈꯣꯡꯖꯣꯝꯗꯒꯤ ꯈꯔ ꯍꯦꯟꯅ ꯍꯥꯏꯊꯗꯨꯅ ꯂꯩꯕ ꯄꯂꯦꯜꯒꯤ ꯑꯆꯤꯛꯄ ꯂꯝꯕꯤꯗ ꯄꯥꯛ ꯆꯥꯎꯅ ꯇꯔꯛ ꯇꯔꯛ ꯂꯩꯔꯤꯕ ꯀꯦꯐꯦ ꯑꯗꯨꯗ ꯒꯥꯔꯤꯗꯨ ꯅꯤꯡꯊꯤꯖꯅ ꯄꯥꯔꯛ ꯇꯧꯔꯝꯂꯒ ꯃꯅꯨꯡꯗ ꯆꯪꯉꯛꯂꯦ꯫ ꯃꯍꯧꯁꯥꯅ ꯃꯐꯝꯗꯨ ꯃꯤ ꯀꯌꯥ ꯆꯪꯗꯕ ꯀꯦꯐꯦꯅꯤ꯫ ꯂꯝꯕꯤ ꯐꯥꯎꯗꯨꯅ ꯆꯠꯄ ꯈꯔ ꯂꯠꯅ ꯂꯠꯅ ꯆꯪꯉꯛꯂꯤꯕꯗꯨ ꯃꯉꯥꯏꯔꯦ꯫ ꯑꯗꯨꯕꯨ ꯂꯥꯏꯖꯅ ꯊꯣꯡꯗꯒꯤ ꯆꯪꯉꯛꯂꯤꯕ ꯃꯥꯏꯊꯣꯡ ꯑꯗꯨ ꯎꯕꯗ ꯀꯦꯐꯦ ꯃꯄꯨ ꯑꯗꯣ ꯆꯤꯟꯐꯥ ꯄꯨꯈ꯭ꯔꯦ꯫ ꯃꯁꯤ ꯈꯪꯕꯅꯕꯣꯏ ꯃꯥꯒꯤ ꯅꯥꯀꯟꯗ ꯂꯩꯕ ꯅꯨꯄꯥ ꯑꯃꯗ ꯑꯣꯟꯁꯤꯜꯂꯤ꯫ "ꯑꯇꯩ ꯀꯁꯇꯃꯔꯁꯤꯡꯁꯤ ꯃꯈꯥ ꯇꯥꯕ ꯑꯣꯔꯗꯔ ꯍꯪꯂꯝꯃꯨ꯫" ꯃꯗꯨ ꯍꯥꯏꯔꯝꯂꯒ ꯕꯣꯏ ꯂꯥꯏꯖꯅ ꯆꯪꯁꯤꯟꯗꯨꯅ ꯐꯝꯈꯤꯕ ꯇꯦꯕꯜ ꯑꯗꯣꯝꯗ ꯆꯪꯉꯛꯏ꯫ ꯃꯍꯧꯁꯥ ꯁꯅꯥ ꯏꯕꯦꯝꯃꯒꯤ ꯐꯝꯐꯝꯅꯤ ꯂꯥꯛꯄꯨ ꯂꯥꯛꯂꯕꯗꯤ꯫ ꯏꯄꯥꯛ ꯄꯥꯛꯄ ꯂꯝꯍꯥꯡ ꯑꯗꯣ ꯃꯌꯦꯛ ꯁꯦꯡꯅ ꯎꯕ ꯀꯣꯔꯅꯔ ꯑꯗꯨꯗ ꯍꯦꯛꯇ ꯆꯪꯁꯤꯜꯂꯒ ꯐꯝꯈꯤ꯫ ꯍꯦꯛ ꯆꯪꯉꯛꯄꯒ ꯃꯪꯗꯨꯅ ꯐꯝꯂꯤꯕꯗꯨ ꯎꯕꯗ ꯕꯣꯏ ꯅꯣꯛꯃꯤ ꯅꯣꯛꯃꯤ ꯆꯪꯁꯤꯜꯂꯛꯂꯒ ꯇꯨꯡꯗꯒꯤ ꯂꯥꯏꯖꯕꯨ ꯁꯥꯒꯟꯗꯨꯗ ꯄꯥꯏꯕꯣꯏ ꯀꯣꯟꯕꯣꯏ ꯇꯧꯗꯨꯅ ꯍꯥꯏꯔꯛꯏ, "ꯀꯔꯤ ꯊꯛꯀꯦ ꯍꯥꯏꯕꯅꯣ? ꯀꯣꯐꯤ ꯌꯥꯝꯅ ꯌꯥꯝꯕ ꯀꯣꯐꯤ ꯑꯃ ꯇꯧꯁꯤꯔꯥ?" ꯇꯨꯃꯤꯟ ꯐꯝꯂꯝꯕ ꯅꯨꯄꯤꯗꯨꯁꯨ ꯅꯣꯛꯐꯦꯠ ꯇꯧꯔꯛꯏ꯫ ꯕꯣꯏ ꯃꯁꯥꯗꯨ ꯍꯟꯗꯣꯛꯂꯒ ꯂꯥꯏꯖꯒꯤ ꯃꯥꯌꯣꯛꯅꯕ ꯆꯦꯌꯔ ꯑꯗꯨꯗ ꯆꯪꯁꯤꯜꯂꯒ ꯐꯝꯈ꯭ꯔꯦ꯫ ꯃꯥꯡꯗ ꯐꯝꯂꯤꯕ ꯅꯨꯄꯤ ꯑꯗꯨꯗ ꯉꯥꯏꯍꯥꯛ ꯃꯨꯟꯅ ꯌꯦꯡꯂꯒ ꯏꯇꯞ ꯇꯞꯅ ꯍꯪꯉꯤ, "ꯀꯝꯗꯧꯔꯤ? ꯅꯨꯡꯉꯥꯏꯕꯗꯤ ꯃꯥꯟꯗꯦ꯫" ꯍꯧꯖꯤꯛꯇꯗ ꯅꯨꯄꯤꯗꯣ ꯃꯃꯥꯏ ꯇꯞꯅ ꯇꯞꯅ ꯂꯩꯁꯤꯜꯂꯛꯂꯦ꯫ ꯑꯗꯨꯒ ꯕꯣꯏꯗ ꯇꯅꯤꯡ ꯇꯅꯤꯡ ꯌꯦꯡꯗꯨꯅ ꯒ꯭ꯌꯥꯟ ꯉꯥꯎꯅ ꯍꯥꯏꯔꯛꯏ, "ꯑꯩ ꯈꯪꯗꯦ꯫ ꯅꯪꯒꯤ ꯅꯤꯡꯊꯦꯝꯗꯨꯅ ꯇꯧꯔꯤꯁꯦ ꯑꯩ ꯀꯔꯤꯅꯣ ꯈꯪꯗ꯭ꯔꯦ꯫" ꯑꯣꯟꯅ ꯇꯩꯅ ꯈꯨꯝꯃꯛꯄꯗꯨꯗ ꯕꯣꯏ ꯅꯣꯛꯏ꯫ "ꯑꯩꯒꯤꯗꯣ ꯃꯥ ꯍꯪꯕꯗꯤ ꯅꯠꯇꯦ, ꯑꯗꯨꯕꯨ ꯍꯥꯏꯌꯨꯅꯦ, ꯃꯥꯅ ꯀꯔꯤ ꯀ꯭ꯔꯥꯏꯝ ꯑꯃꯃꯨꯛ ꯇꯧꯔꯝꯃꯦ?" "ꯇꯦꯟꯊꯥꯒꯤ ꯃꯔꯗꯔꯗꯨꯁꯨ ꯑꯩ ꯃꯥꯕꯨ ꯆꯤꯡꯅꯩ, ꯊꯧꯕꯒꯤ ꯃꯔꯗꯔꯗꯨꯁꯨ ꯑꯩ ꯃꯥꯕꯨ ꯆꯤꯡꯅꯩ, ꯑꯗꯨꯒ ꯑꯣꯐꯤꯁ ꯃꯃꯥꯡꯒꯤ ꯕꯣꯝ ꯕ꯭ꯂꯥꯁꯇꯨꯁꯨ ꯃꯥꯅ ꯇꯧꯕꯅꯤ꯫ ꯃꯥ ꯅꯠꯇꯅ ꯑꯗꯨꯒꯨꯝꯕ ꯀ꯭ꯔꯥꯏꯝ ꯇꯧꯕꯤꯅꯕ ꯂꯩꯇꯦ꯫" "ꯑꯗꯨꯗꯒꯤ ꯅꯪ ꯁꯁꯄꯦꯟ ꯆꯠꯂꯦ, ꯅꯠꯇ꯭ꯔꯥ?" ꯁꯅꯥ ꯏꯕꯦꯝꯃꯗꯨ ꯄꯩꯔꯞ ꯌꯦꯡꯂꯛꯏ꯫ ꯃꯇꯧꯗꯨꯗ ꯕꯣꯏ ꯑꯃꯨꯛꯁꯨ ꯅꯣꯛꯏ꯫ "ꯁꯥꯎꯅꯨ, ꯁꯥꯎꯅꯨ꯫ SPꯅ ꯍꯥꯏꯔꯤꯗꯣ ꯈꯔ ꯃꯈꯩꯗꯤ ꯆꯨꯝꯃꯤ꯫ ꯅꯪ ꯑꯅꯝ ꯀꯜꯂꯤ꯫ ꯑꯅꯝ ꯀꯟꯗꯨꯅ ꯅꯪ ꯑꯩꯅ ꯍꯥꯏꯕ ꯇꯥꯗꯦ꯫ ꯀꯌꯥꯔꯛꯅꯣ ꯑꯩꯅ ꯅꯪꯉꯣꯟꯗ ꯍꯥꯏꯈꯤꯕꯗꯣ? ꯅꯤꯡꯊꯦꯝ ꯏꯟꯚꯣꯜꯚ ꯇꯧꯕ ꯄ꯭ꯔꯣꯕ꯭ꯂꯦꯝ ꯑꯃꯠꯇ ꯅꯪ ꯌꯥꯎꯁꯤꯟꯒꯅꯨ꯫ ꯃꯥ ꯀ꯭ꯔꯤꯃꯤꯅꯦꯜ ꯀꯦꯁꯇ ꯆꯦꯟꯅꯔꯕꯁꯨ ꯍꯥꯏ ꯄ꯭ꯔꯣꯐꯥꯏꯜꯒꯤ ꯀ꯭ꯔꯤꯃꯤꯅꯦꯜꯅꯤ꯫ ꯑꯩꯕꯨ ꯊꯕꯛ ꯊꯥꯗꯠꯈꯤꯕꯗꯣ ꯀꯅꯥꯒꯤ ꯃꯔꯝꯗꯒꯤꯅꯣ ꯍꯥꯏꯕꯁꯦ ꯅꯪꯅ ꯍꯦꯛ ꯍꯦꯛ ꯀꯥꯎꯊꯣꯛꯄꯗꯧꯅ ꯇꯧꯔꯤ꯫" ꯍꯟꯗꯛꯃꯨꯛꯁꯨ ꯌꯦꯡꯂꯛꯏ ꯂꯥꯏꯖꯥ꯫ ꯅꯤꯡꯁꯤꯡꯂꯛꯏ, ꯇꯤꯝ ꯑꯃꯠꯇꯗ ꯂꯩꯔꯝꯕ CID officer ꯑꯣꯏꯔꯝꯕ ꯕꯣꯏ꯫ ꯃꯩꯔꯥꯕꯒꯤ ꯃꯤꯁꯤꯡꯅ ꯏꯟꯚꯣꯜꯚ ꯇꯧꯕ ꯀꯦꯁ ꯑꯃꯗ ꯃꯊꯛ ꯊꯪꯕ ꯑꯣꯐꯤꯁꯔꯒꯤ ꯃꯥꯌꯣꯛꯇ ꯑꯍꯦꯟꯕ ꯏꯟꯚꯦꯁꯇꯤꯒꯦꯁꯟ ꯇꯧꯔꯨꯕꯒꯤꯗꯃꯛ ꯃꯥꯕꯨ ꯑꯍꯦꯟꯕ ꯃꯔꯥꯜ ꯄꯤꯁꯤꯜꯂꯒ ꯊꯕꯛ ꯇꯣꯛꯍꯟꯈꯤꯕꯅꯤ꯫ ꯃꯗꯨ ꯅꯤꯡꯁꯤꯡꯂꯨꯕꯗ ꯁꯅꯥ ꯏꯕꯦꯝꯃꯗꯣ ꯈꯣꯏꯗꯧ ꯍꯦꯟꯅ ꯁꯥꯎꯒꯠꯂꯛꯇꯨꯅ ꯃꯃꯥꯏ ꯐꯠ ꯂꯩꯊꯣꯛꯈꯤ꯫ "ꯅꯪꯒ ꯆꯞ ꯃꯥꯟꯅꯕ ꯃꯑꯣꯡꯗ ꯑꯩꯕꯨꯁꯨ ꯊꯕꯛ ꯊꯥꯗꯠꯅꯕ ꯁꯤꯜꯂꯤꯕꯅꯤ ꯃꯥꯒꯤꯁꯦ꯫ ꯑꯁꯨꯛ ꯐꯠꯇꯕ ꯃꯤꯁꯤꯕꯨ ꯍꯥꯠꯄ ꯉꯝꯕ ꯃꯤ ꯑꯝꯇ ꯂꯩꯇ꯭ꯔꯕ ꯖꯥꯠꯂꯥ?" ꯕꯣꯏ ꯅꯣꯛꯃꯤ ꯅꯣꯛꯃꯤ ꯃꯀꯣꯛ ꯇꯞꯅ ꯍꯥꯏ, "ꯉꯁꯤ ꯃꯈꯣꯏꯅ ꯎꯔꯤꯕ ꯃꯩꯔꯥꯕ ꯑꯁꯤ ꯑꯗꯨꯉꯩꯒꯤ ꯃꯥꯒꯤ ꯃꯔꯨꯞ ꯃꯩꯔꯥꯕꯗꯨꯅꯤ꯫ ꯃꯔꯨꯞ ꯑꯗꯨꯒꯤ ꯊꯃꯣꯏ ꯃꯥꯅ ꯃꯨꯟꯅ ꯈꯪꯈꯤꯕꯅꯤ꯫ ꯑꯗꯨꯃꯛꯅ ꯉꯁꯤ ꯐꯥꯎꯕꯗ ꯃꯥꯒꯤ ꯃꯔꯝꯗꯒꯤ ꯊꯕꯛ ꯇꯣꯛꯂꯕꯁꯨ ꯂꯃꯟ ꯈꯨꯝꯒꯦ ꯈꯟꯗ꯭ꯔꯤꯕꯅꯤ꯫ ꯑꯗꯨꯕꯨ ꯃꯤꯆꯪ ꯆꯪꯒꯦ ꯍꯥꯏꯕꯁꯨ ꯕꯣꯏꯅ ꯈꯟꯗꯦ꯫ ꯃꯥꯏꯀꯩ ꯈꯨꯗꯤꯡꯃꯛꯇ ꯅ꯭ꯌꯨꯇ꯭ꯔꯦꯜ ꯑꯣꯏꯅ ꯂꯩꯕ ꯃꯔꯝꯅ ꯃꯥꯡꯗ ꯐꯝꯂꯤꯕ ꯅꯨꯄꯤꯗꯨꯗ ꯍꯪꯂꯛꯏ, "ꯃꯔꯩꯅꯤ꯫ ꯃꯥꯅ ꯉꯝꯗꯕ ꯌꯥꯗꯦ ꯍꯥꯏꯕ ꯃꯥꯒꯤ ꯃꯔꯩꯗꯣ ꯍꯧꯔꯛꯄꯅꯤ꯫ ꯑꯗꯨꯗ ꯁꯅꯥ, ꯑꯩꯅ ꯅꯉꯣꯟꯗꯒꯤ ꯈꯪꯅꯤꯡꯕ ꯋꯥꯁꯨ ꯂꯩꯔꯤ꯫" ꯀꯔꯤꯅꯣ ꯍꯥꯏꯕꯒꯨꯝ ꯌꯦꯡꯂꯛꯏ꯫ ꯕꯣꯏ ꯇꯞꯅ ꯃꯈꯥ ꯇꯥꯏ, "ꯅꯉꯣꯟꯗ ꯂꯩꯔꯤꯕ ꯑꯔꯣꯟꯕꯁꯤꯡꯗꯨꯒꯤ ꯋꯥꯅꯤ꯫ ꯑꯩꯅ ꯈꯪꯉꯤ꯫ ꯄꯪꯄꯤꯛ ꯄꯤꯛꯇꯕ ꯁꯤꯀ꯭ꯔꯦꯠꯁ ꯀꯌꯥ ꯑꯃ ꯅꯪꯅ ꯈꯣꯝꯖꯤꯜꯂꯒ ꯊꯝꯃꯤ ꯍꯥꯏꯕ꯫ ꯆꯨꯝꯃꯤ꯫ ꯅꯤꯡꯊꯦꯝ, ꯅꯈꯣꯏ ꯑꯅꯤꯒꯤ ꯍꯤꯁꯇ꯭ꯔꯤ ꯂꯩ꯫ ꯑꯗꯨꯕꯨ ꯍꯧꯖꯤꯛꯇꯤ ꯅꯈꯣꯏ ꯑꯅꯤ ꯀꯥꯏꯅꯔꯦ꯫ ꯆꯍꯤ ꯀꯌꯥ ꯇꯨꯃꯤꯟ ꯇꯨꯃꯤꯟ ꯂꯩꯅꯔꯝꯂꯒ ꯈꯪꯍꯧꯗꯅ ꯑꯁꯨꯛ ꯌꯦꯡꯊꯤꯅꯔꯛꯄꯒꯤ ꯃꯔꯝ ꯑꯣꯏꯔꯤꯕ ꯅꯪꯒꯤ ꯑꯔꯣꯟꯕꯅꯤ ꯑꯩꯅ ꯈꯪꯕ ꯄꯥꯝꯂꯤꯕꯗꯤ꯫ ꯁꯅꯥ ꯏꯕꯦꯝꯃꯗꯣ ꯅꯣꯛꯅꯤꯡꯗꯅ ꯅꯣꯛꯏ꯫ ꯑꯩꯒꯤ ꯄꯨꯟꯁꯤꯗ ꯑꯔꯣꯟꯕ ꯌꯥꯝ ꯂꯩ꯫ ꯑꯔꯣꯟꯕꯁꯤꯡꯁꯤ ꯌꯥꯎꯗ꯭ꯔꯕꯗꯤ ꯑꯩꯒꯤ ꯄꯨꯟꯁꯤ ꯍꯣꯇ꯭ꯔꯣꯡ ꯍꯣꯕ ꯎꯇꯣꯡ ꯑꯃꯒ ꯆꯞ ꯃꯥꯟꯅꯕꯅꯤ꯫ ꯅꯪꯒꯤ ꯄꯨꯟꯁꯤꯒꯤ ꯑꯔꯣꯟꯕꯗꯨ ꯊꯝꯃꯨ, ꯃꯗꯨ ꯀꯣꯟꯅ ꯈꯟꯅꯁꯤ꯫ ꯑꯩꯅ ꯍꯥꯏꯕꯗꯤ ꯅꯪꯒꯤ ꯄ꯭ꯔꯣꯐꯦꯁꯅꯦꯜ ꯂꯥꯏꯐꯀꯤ ꯑꯔꯣꯟꯕꯗꯨꯒꯤ ꯋꯥꯔꯤꯅꯤ꯫ ꯑꯩ ꯈꯪꯉꯤ ꯁꯅꯥ, ꯅꯪ ꯑꯩ ꯑꯣꯐꯤꯁꯔ ꯑꯃꯒꯤ ꯃꯈꯥꯗ ꯊꯕꯛ ꯇꯧꯃꯤꯟꯅꯔꯝꯕꯅꯤ꯫ ꯍꯤꯔꯝ ꯈꯨꯗꯤꯡꯃꯛ ꯑꯔꯣꯟꯕ ꯂꯩ, ꯑꯗꯨꯕꯨ ꯅꯦꯁꯅꯦꯜ ꯁꯦꯀ꯭ꯌꯨꯔꯤꯇꯤꯗ ꯊ꯭ꯔꯦꯠ ꯑꯣꯏꯔꯛꯀꯗꯕ ꯑꯔꯣꯟꯕ ꯑꯃꯗꯤ ꯑꯩ ꯅꯪꯒꯤ ꯅꯐꯝꯗ ꯊꯝꯍꯟꯅꯤꯡꯗꯦ꯫ ꯅꯨꯄꯤꯗꯨ ꯇꯨꯃꯤꯟ ꯂꯩꯈ꯭ꯔꯦ꯫ ꯐꯅ ꯀꯨꯏꯅ ꯑꯅꯤꯃꯛ ꯋꯥ ꯂꯥꯟ ꯉꯥꯡꯅꯗꯦ꯫ ꯕꯣꯏꯁ ꯏꯟ DUꯗ ꯇꯝꯃꯤꯟꯅꯔꯛꯄ ꯈꯛꯇ ꯅꯠꯇꯅ ꯃꯈꯣꯏ ꯑꯅꯤ ꯂꯩꯀꯥꯏꯁꯨ ꯄꯨꯜꯂꯛꯄꯅꯤ꯫ ꯍꯧꯖꯤꯛꯇꯤ ꯂꯥꯏꯖꯅ ꯌꯨꯝ ꯍꯣꯡꯗꯨꯅ ꯂꯩꯈ꯭ꯔꯕꯁꯨ, ꯃꯇꯝ ꯑꯃꯗꯗꯤ ꯏꯃꯨꯡ ꯑꯅꯤꯁꯨ ꯇꯤꯟꯅꯔꯝꯕꯅ ꯆꯪꯊꯣꯛ ꯆꯪꯁꯤꯟ ꯇꯧꯗꯨꯅ ꯌꯥꯝꯅ ꯅꯛꯅꯅ ꯂꯣꯏꯅꯔꯝꯃꯤ꯫ ꯃꯗꯨꯒꯤ ꯃꯔꯤ ꯑꯗꯨꯅ ꯍꯧꯖꯤꯛ ꯍꯧꯖꯤꯛꯃꯛꯁꯨ ꯑꯇꯩꯗꯒꯤ ꯂꯥꯞꯊꯣꯛꯂꯕꯁꯨ, ꯁꯅꯥ ꯏꯕꯦꯝꯃꯅ ꯕꯣꯏꯗꯒꯤ ꯂꯥꯞꯊꯣꯛꯅꯕ ꯍꯣꯠꯅꯗꯦ꯫ ꯃꯥꯅ ꯁꯣꯜꯕ ꯇꯧꯕ ꯉꯝꯃꯛꯇꯕ ꯄ꯭ꯔꯣꯕ꯭ꯂꯦꯝꯗ ꯕꯣꯏꯕꯨ ꯅꯤꯡꯁꯤꯡꯉꯤ꯫ ꯕꯣꯏꯁꯨ ꯃꯉꯥꯏ, ꯃꯥꯅ ꯒ꯭ꯌꯥꯟ ꯉꯥꯎꯔꯛꯄ ꯏꯁꯨ ꯑꯃꯗ ꯁꯅꯥ ꯏꯕꯦꯝꯃꯕꯨ ꯅꯤꯡꯁꯤꯡꯉꯤ꯫ ꯑꯗꯨꯒꯨꯝꯕ ꯃꯔꯨꯞ ꯑꯗꯨꯗ ꯀꯥ ꯍꯦꯟꯅ ꯂꯣꯠꯂꯨꯕꯒꯤꯁꯨ ꯀꯥꯟꯅꯗꯦ ꯈꯟꯗꯨꯅ ꯁꯅꯥ ꯏꯕꯦꯝꯃ ꯆꯥꯎꯔꯥꯛꯄ ꯋꯥꯔꯤ ꯑꯃ ꯍꯥꯏꯔꯛꯏ꯫ ꯈꯣꯟꯖꯦꯜꯗꯨ ꯀꯥ ꯍꯦꯟꯅ ꯇꯞꯊꯔꯛꯏ꯫ 3 ꯃꯟꯁꯀꯤ ꯃꯃꯥꯡꯗ ꯅꯣꯡꯃ ꯏꯈꯪ ꯈꯪꯍꯧꯗꯅ ꯃꯥ ꯑꯩꯒꯤ ꯅꯥꯛꯇ ꯂꯥꯛꯏ꯫ ꯕꯣꯏ ꯁꯣꯔ ꯇꯞꯅ ꯍꯣꯟꯊꯔꯒ ꯌꯦꯡꯂꯛꯏ, ꯃꯈꯥ ꯇꯥꯔꯛꯎ ꯍꯥꯏꯕꯒꯨꯝꯅ꯫ ꯌꯨꯝꯗ ꯂꯥꯛꯄ ꯅꯠꯇꯦ, ꯑꯣꯐꯤꯁꯇ ꯂꯥꯛꯄꯁꯨ ꯅꯠꯇꯦ꯫ ꯑꯩꯅ ꯇꯣꯏꯅ ꯆꯠꯄ ꯂꯝꯕꯤꯗ ꯑꯩꯕꯨ ꯉꯥꯏꯔꯝꯕꯅꯤ꯫ ꯑꯁꯨꯛ ꯀꯨꯏꯕ ꯃꯇꯝꯁꯦ ꯅꯣꯡꯃꯇ ꯏꯅꯥꯛꯇ ꯂꯥꯛꯇꯕ ꯃꯥꯅ ꯈꯪꯍꯧꯗꯅ ꯏꯃꯥꯡꯗ ꯂꯦꯞꯄꯗꯣ ꯁꯥꯎꯅꯤꯡꯂꯕꯁꯨ ꯑꯩ ꯑꯩꯒꯤꯗꯃꯛ ꯂꯥꯛꯄ꯭ꯔꯥ ꯈꯟꯗꯨꯅ ꯑꯁꯥ ꯑꯃꯗ ꯃꯥꯕꯨ ꯌꯦꯡꯂꯨꯕꯅꯤ꯫ ꯂꯥꯏꯖ ꯉꯥꯏꯍꯥꯛ ꯑꯃꯨꯛ ꯂꯦꯞꯄꯨꯔꯒ ꯑꯍꯝ ꯍꯥꯏꯗꯨꯅ ꯇꯞꯅ ꯈꯧꯗꯦꯝꯂꯒ ꯃꯈꯥ ꯇꯥꯔꯛꯏ꯫ ꯑꯩꯉꯣꯟꯗ ꯐꯥꯏꯜ ꯈꯔ ꯂꯩ꯫ ꯀꯥꯔꯗꯁꯤꯡꯗꯣ ꯑꯩꯉꯣꯟꯗ ꯂꯩ ꯍꯥꯏꯕ ꯃꯥꯅ ꯀꯔꯝꯅ ꯈꯪꯕꯅꯣ ꯍꯥꯏꯕꯗꯣ ꯑꯩ ꯈꯪꯗꯦ꯫ ꯑꯗꯨꯕꯨ ꯐꯥꯏꯜꯗꯣ ꯑꯩ ꯏꯁꯥꯅ ꯈꯪꯅ ꯃꯥꯒꯤ ꯃꯅꯥꯛꯇ ꯊꯤꯜꯂꯛꯎ꯫ ꯃꯨꯟꯗꯨꯅꯗꯤ ꯂꯧꯔꯣꯏ꯫ ꯅꯈꯣꯡꯅ ꯊꯣꯡꯅ ꯊꯤꯜꯂꯛꯅꯕ ꯎꯄꯥꯏꯗꯤ ꯇꯧꯔꯛꯀꯦ ꯍꯥꯏꯔꯝꯂꯒ ꯆꯠꯈꯤꯕꯅꯤ꯫ ꯑꯗꯨꯗꯒꯤꯅꯤ ꯀ꯭ꯔꯥꯏꯝ ꯃꯊꯪ ꯃꯊꯪ ꯒ꯭ꯌꯥꯟ ꯃꯦꯟ ꯇꯥꯗꯅ ꯊꯣꯛꯂꯛꯏꯁꯦ꯫" ꯕꯣꯏ ꯉꯥꯏꯍꯥꯛ ꯇꯨꯃꯤꯟ ꯂꯩ꯫ ꯐꯥꯏꯜꯁꯤꯡꯗꯨ ꯀꯔꯤꯅꯣ ꯍꯥꯏꯕ ꯃꯥ ꯃꯨꯟꯅ ꯈꯪꯅꯤꯡꯂꯨꯗ꯭ꯔꯦ꯫ ꯑꯗꯨꯕꯨ ꯇꯞꯅ ꯍꯪꯂꯛꯏ, "ꯐꯥꯏꯜꯗꯨ ꯅꯪꯅ ꯄꯥꯏ ꯍꯥꯏꯕ ꯈꯪꯕ ꯃꯤ ꯀꯅꯥ ꯀꯅꯥ ꯂꯩ? ꯁꯨꯝ ꯅꯪꯒꯤ ꯁꯔꯀꯜꯗ?" ꯂꯥꯏꯖꯥ ꯃꯀꯣꯛ ꯇꯞꯅ ꯍꯥꯏ꯫ ꯀꯅꯥꯁꯨ ꯈꯪꯗꯦ ꯍꯥꯏꯕꯒꯨꯝ ꯕꯣꯏꯅ ꯃꯈꯥ ꯇꯥꯔꯛꯏ, "ꯅꯤꯡꯊꯦꯝꯅ ꯈꯪꯂꯤꯕ ꯑꯗꯨꯒꯨꯝꯅ ꯑꯇꯣꯞꯄ ꯃꯤꯅꯁꯨ ꯈꯪꯂꯝꯕ ꯌꯥꯕꯒꯤ ꯑꯣꯏꯊꯣꯛꯄ ꯂꯩ꯫ ꯑꯗꯨꯅ ꯃꯔꯗꯔꯁꯤꯡꯁꯤ ꯃꯥꯅ ꯂꯣꯏꯅ ꯇꯧꯕꯅꯤ ꯍꯥꯏꯕ ꯍꯦꯛꯇ ꯑꯖꯨꯝ ꯇꯧꯕꯁꯨ ꯂꯥꯟꯗꯣꯏꯅꯤ꯫" ꯍꯅꯃꯨꯛꯇꯤ ꯅꯨꯄꯤꯗꯣ ꯈꯣꯟ ꯀꯜꯂꯞ ꯇꯧꯔꯛꯏ, "ꯃꯥꯅꯤ, ꯃꯥꯅ ꯇꯧꯕ ꯉꯥꯛꯇꯅꯤ꯫ ꯑꯗꯨꯒꯨꯝꯕ ꯃꯤꯒꯤ ꯃꯤꯅꯨꯡꯁꯤ ꯌꯥꯎꯗꯕ ꯊꯕꯛꯄꯨ ꯃꯥ ꯅꯠꯇꯅ ꯀꯅꯥ ꯇꯧꯅꯤ? ꯑꯩꯅ ꯄꯥꯝꯃꯤꯁꯦ ꯃꯥꯒꯤ ꯃꯁꯛ ꯌꯥꯎꯕ ꯏꯚꯤꯗꯦꯟꯁꯅꯤ꯫ ꯃꯥꯕꯨ ꯀ꯭ꯔꯥꯏꯝ ꯁꯤꯟꯗꯒꯤ ꯆꯞ ꯆꯥꯅ ꯐꯥꯔꯒ ꯄꯕ꯭ꯂꯤꯛꯇ ꯎꯠꯇ꯭ꯔꯤ ꯐꯥꯎꯕ ꯐꯤꯡꯒꯔ ꯄ꯭ꯔꯤꯟꯠ ꯐꯪꯂꯁꯨ ꯃꯥꯒꯤ ꯀꯅꯦꯛꯁꯟ ꯃꯌꯥꯝꯁꯤꯅ ꯑꯗꯨꯝ ꯃꯥꯕꯨ ꯂꯧꯊꯣꯛꯈꯤꯅꯤ꯫" ꯁꯥꯎꯒꯠꯂꯛꯄꯗꯨꯗ ꯕꯣꯏ ꯅꯣꯛꯏ꯫ ꯅꯣꯛꯃꯤ ꯅꯣꯛꯃꯤ ꯐꯝꯂꯝꯕꯗꯒꯤ ꯍꯧꯒꯠꯈ꯭ꯔꯦ, ꯑꯗꯨꯒ ꯇꯞꯂꯞ ꯍꯥꯏꯔꯝꯃꯤ, "ꯇꯦꯟꯊꯥꯒꯤ ꯀꯦꯁꯇꯨ ꯊꯝꯈ꯭ꯔꯁꯦ꯫ ꯑꯩ ꯑꯥꯏꯗꯤꯌꯥ ꯀꯌꯥ ꯂꯩꯇꯦ꯫ ꯑꯗꯨꯕꯨ ꯁꯅꯥ, ꯊꯧꯕꯗꯤ ꯅꯤꯡꯊꯦꯝꯒꯤ ꯃꯈꯨꯠꯃꯛꯅ ꯍꯥꯠꯄꯗꯤ ꯑꯣꯏꯔꯣꯏ꯫" "ꯀꯔꯤꯒꯤꯅꯣ ꯅꯪꯅ ꯃꯥ ꯁꯨꯝ ꯈꯪꯈꯠꯂꯤꯁꯦ? ꯅꯪꯁꯨ ꯃꯥꯒꯤ ꯃꯤꯆꯪꯂꯥ?" ꯄꯥꯏꯈꯠꯇꯨꯅ ꯌꯦꯡꯂꯒ ꯆꯩꯔꯛꯄꯗꯨꯗ ꯕꯣꯏ ꯄꯤꯁꯨꯝ ꯁꯣꯛꯆꯤꯜꯂꯤ꯫ "ꯅꯠꯇꯦꯅꯦ ꯅꯪꯕꯣ, ꯍꯥꯏꯔꯤꯁꯤ ꯃꯨꯟꯅ ꯇꯥꯈꯣ꯫ ꯊꯧꯕꯒꯤ ꯈꯨꯁꯤꯗꯣ ꯈꯜꯂꯒ ꯌꯦꯡꯉꯨ꯫ ꯊꯧꯕꯅ ꯁꯤꯔꯒ ꯇꯥꯔꯝꯕ ꯃꯐꯝꯗꯨꯗ ꯐꯨꯠꯄ꯭ꯔꯤꯟꯠꯁ ꯑꯗꯨꯅ ꯂꯥꯛꯂꯝꯕ ꯃꯐꯝꯗꯨꯒ ꯑꯅꯤꯗꯣ ꯗꯤꯁꯇꯦꯟꯁ ꯌꯥꯝ ꯂꯩꯔꯤ꯫ ꯃꯗꯨꯅ ꯇꯥꯛꯄꯗꯤ ꯀ꯭ꯔꯥꯏꯝ ꯁꯤꯟ ꯑꯗꯨꯗ ꯂꯥꯛꯂꯝꯕ ꯃꯤꯗꯨꯅ ꯊꯧꯕꯕꯨ ꯑꯦꯅꯤ ꯐꯤꯖꯤꯀꯦꯜ ꯚꯥꯏꯑꯣꯂꯦꯟꯁ ꯇꯧꯗꯅ ꯍꯥꯠꯂꯝꯕꯅꯤ꯫ ꯐꯤꯖꯤꯀꯦꯜ ꯚꯥꯏꯑꯣꯂꯦꯟꯁ ꯌꯥꯎꯗꯅ ꯃꯤ ꯀꯔꯝꯅ ꯍꯥꯠꯀꯅꯤ?" ꯃꯨꯟꯅ ꯇꯥꯔꯝꯕ ꯁꯅꯥ ꯏꯕꯦꯝꯃ ꯕꯣꯏꯗ ꯃꯨꯟꯅ ꯌꯦꯡꯂꯒ ꯏꯇꯞ ꯇꯞꯅ ꯈꯨꯝꯃꯤ, "ꯃꯦꯟꯇꯦꯂꯤ ꯇꯣꯔꯆꯔ, ꯑꯗꯨꯒ ꯃꯊꯟꯇ ꯁꯤꯖꯅꯕ ꯃꯦꯅꯤꯄ꯭ꯌꯨꯂꯦꯠ ꯇꯧꯔꯒ꯫" ꯕꯣꯏ ꯃꯈꯨꯠꯇꯨ ꯈꯨꯠꯀꯥꯄꯤꯠꯇꯦ ꯀꯥꯞꯂꯒ ꯍꯥꯏꯔꯛꯏ, "ꯊꯧꯕꯒꯤ ꯃꯔꯗꯔ ꯀꯦꯁ ꯁꯣꯜꯐ ꯑꯣꯏꯔꯦ꯫" ꯂꯥꯏꯖꯥ ꯀꯔꯤꯅꯣ ꯍꯥꯏꯕꯒꯨꯝ ꯌꯦꯡꯂꯛꯏ꯫ ꯃꯇꯧꯗꯨꯗ ꯕꯣꯏ ꯃꯈꯥ ꯇꯥꯏ, "ꯅꯤꯡꯁꯤꯡꯉꯨ ꯁꯅꯥ, ꯃꯤꯕꯨ ꯄꯤꯛ ꯌꯧꯅ ꯃꯦꯅꯤꯄ꯭ꯌꯨꯂꯦꯠ ꯇꯧꯕ ꯉꯝꯕ ꯅꯪꯒꯤ ꯋꯥꯈꯜꯗ ꯀꯅꯥ ꯂꯩ? ꯌꯥꯝ ꯃꯨꯟꯅ ꯅꯤꯡꯁꯤꯡꯉꯝꯃꯨ꯫ ꯑꯩ ꯅꯪꯒꯤ ꯀꯣꯐꯤ ꯁꯦꯝꯃꯨꯒꯦ꯫" ꯂꯥꯏꯖꯥ ꯃꯀꯣꯛ ꯇꯞꯅ ꯅꯣꯝꯃꯤ꯫ ꯃꯥꯁꯨ ꯕꯣꯏꯅ ꯆꯠꯈꯤꯕꯗꯣ ꯉꯥꯏꯍꯥꯛ ꯌꯦꯡꯂꯝꯂꯒ ꯃꯃꯥꯏꯗꯨ ꯇꯞꯅ ꯂꯩꯊꯣꯔꯛꯂꯦ꯫ ꯃꯍꯧꯁꯥꯒꯨꯝ ꯃꯥꯒꯤ ꯋꯥꯈꯜꯅ ꯃꯊꯧ ꯆꯤꯛꯂꯛꯄꯒ ꯀꯦꯐꯦ ꯑꯗꯨꯒꯤ ꯍꯦꯛ ꯇꯥꯏꯅꯕ ꯁꯣꯔꯣꯛ ꯑꯗꯨꯒꯤ ꯋꯥꯡꯃꯗ ꯂꯩꯔꯤꯕ ꯄꯥꯛꯂꯕ ꯂꯝꯍꯥꯡ ꯑꯗꯨꯗ ꯃꯨꯟꯅ ꯌꯦꯡꯉꯤ꯫ ꯑꯅꯧꯕ ꯍꯅꯧ ꯆꯣꯉꯛꯄꯒꯤ ꯁꯪꯂꯤ ꯁꯪꯂꯤꯕ ꯅꯥꯄꯤꯁꯤꯡ ꯑꯗꯨꯅ ꯃꯥꯂꯪꯕꯒꯤ ꯃꯅꯝ ꯐꯪꯕꯗ ꯂꯩꯅꯤꯡꯕꯣꯏ ꯂꯩꯅꯤꯡꯗꯕꯣꯏ ꯉꯥꯍꯧ ꯉꯥꯍꯧ ꯖꯒꯣꯏ ꯁꯥꯔꯤꯕ ꯑꯗꯨ ꯎꯔꯒ ꯅꯤꯡꯁꯤꯡꯂꯛꯏ ꯂꯥꯏꯖꯥ꯫ ꯀꯥꯎꯔꯒꯦ ꯈꯟꯕ ꯋꯥꯔꯤꯁꯤꯡ ꯉꯁꯤꯁꯨ ꯅꯧꯍꯧꯅꯅ ꯄꯨꯔꯛꯏ ꯋꯥꯈꯜꯅ ꯈꯨꯠ ꯁꯝꯗꯨꯅ꯫ ꯍꯧꯈꯤꯕ ꯃꯇꯝꯗ꯫ ꯑꯍꯤꯡ ꯑꯗꯨ ꯇꯨꯝꯊꯕ ꯌꯥꯈꯤꯗꯦ꯫ ꯃꯄꯥꯟꯗ ꯂꯥꯡꯂꯤꯕ ꯃꯌꯥꯝꯗꯣ ꯊꯣꯛꯂꯒ ꯌꯥꯎꯔꯨꯒꯦ ꯍꯥꯏꯕꯗꯤ ꯈꯜꯂꯨꯗ꯭ꯔꯦ꯫ ꯃꯥꯅ ꯃꯩꯔꯥꯕꯒ ꯂꯦꯞꯂꯝꯕꯗꯣ ꯃꯃꯥꯟꯅꯕꯤꯁꯤꯡꯗꯣ ꯃꯩꯔꯥꯕꯗ ꯑꯦꯇꯦꯟꯁꯟ ꯄꯤꯔꯝꯗ ꯃꯥꯕꯨ ꯀꯣꯟꯗꯨꯅ ꯄꯨꯁꯤꯜꯂꯛꯄꯅꯤ꯫ ꯑꯗꯨꯕꯨ ꯄꯣꯊꯥꯅꯤꯡꯂꯤ ꯍꯥꯏꯗꯨꯅ ꯀꯥꯗꯨꯗ ꯑꯗꯨꯃꯛ ꯂꯩꯍꯧꯕꯅꯤ꯫ ꯆꯨꯝꯅ ꯁꯨꯝ ꯍꯤꯞꯂꯝꯕꯗꯒꯤ ꯅꯤꯡꯁꯤꯡꯉꯛꯏ, ꯃꯤꯀꯨꯞ ꯈꯔꯒꯤ ꯃꯃꯥꯡꯗ ꯃꯇꯨ ꯃꯃꯥꯟ ꯁꯣꯟꯕ ꯅꯨꯄꯤ ꯑꯃꯒꯨꯝ ꯃꯩꯔꯥꯕꯗ ꯀꯣꯟꯁꯤꯜꯂꯨꯕꯗꯣ꯫ ꯁꯅꯥ ꯏꯕꯦꯝꯃ ꯁꯨꯞꯂꯝꯕ ꯐꯩꯖꯨꯞꯇꯣ ꯐ꯭ꯔꯪ ꯀꯥꯎꯊꯣꯛꯂꯒ ꯐꯨꯛ ꯍꯧꯒꯠꯇꯨꯅ ꯐꯝꯃꯤ꯫ ꯑꯗꯨꯒ ꯃꯊꯟꯇ ꯆꯩꯖꯩ, "ꯁꯅꯥ ꯍꯥꯏꯕꯤ ꯑꯉꯥꯎꯕꯤ, ꯀꯔꯤꯒꯤꯅꯣꯕ ꯅꯪꯅ ꯑꯗꯨꯒꯤ ꯃꯨꯔꯈꯗꯨꯗ ꯀꯣꯜꯂꯨꯔꯤꯁꯦ? ꯃꯉꯣꯟꯗꯩ ꯀꯣꯜꯂꯝꯕꯩ ꯃꯍꯨꯠ ꯆꯤꯡꯃꯥꯏꯗꯨꯗ ꯀꯥꯈꯠꯂꯒ ꯊꯔꯣ ꯊꯔꯣ ꯑꯣꯟꯊꯔꯛꯄꯅ ꯐꯩ꯫ ꯅꯠꯇꯦ, ꯅꯪꯕꯨ ꯀꯔꯤ ꯈꯜꯂꯨꯔꯤꯅꯣ ꯁꯤꯅꯤ? ꯑꯇꯩ ꯑꯇꯩ ꯑꯣꯏꯔꯝꯃꯁꯨ ꯐꯩ, ꯑꯗꯨꯛ ꯅꯨꯡꯁꯤꯗꯕ ꯅꯨꯄꯥꯗꯨꯗ ꯀꯔꯤꯒꯤꯅꯣꯕ ꯑꯩꯅ ꯀꯞꯁꯤꯜꯂꯨꯔꯤꯗꯨꯕꯣ? ꯑꯁ, ꯑꯩ ꯌꯥꯝ ꯁꯥꯎꯅꯤꯡꯉꯤꯗ!" ꯁꯤ ꯍꯥꯏꯗꯨꯅ ꯐ꯭ꯔꯤꯡ ꯐ꯭ꯔꯤꯡ ꯆꯣꯡꯂꯒ ꯐꯃꯨꯡꯗꯨꯗ ꯂꯣꯡꯅ ꯍꯤꯞꯊꯩ꯫ ꯃꯃꯤꯠꯅ ꯁꯤꯂꯤꯡ ꯑꯗꯨꯗ ꯌꯦꯡꯂꯒ ꯉꯥꯏꯍꯥꯛ ꯂꯩ꯫ ꯇꯤꯡ ꯇꯤꯡ ꯆꯣꯡꯂꯝꯕ ꯃꯤꯍꯨꯜ ꯑꯗꯨꯅ ꯁꯨꯝ ꯁꯨꯝ ꯇꯞꯊꯔꯛꯂꯕꯗ ꯅꯤꯡꯁꯤꯡꯂꯛꯏ ꯋꯥꯈꯜꯗ, ꯍꯛꯆꯥꯡꯗ ꯅꯧꯍꯧꯅꯅ ꯐꯥꯎꯔꯛꯏ꯫ ꯃꯥꯅ ꯀꯞꯂꯤ ꯀꯞꯂꯤ ꯀꯣꯟꯁꯤꯜꯂꯒ ꯂꯩꯔꯤꯉꯩꯗ ꯃꯩꯔꯥꯕꯒꯤ ꯑꯣꯏ ꯊꯪꯕ ꯃꯈꯨꯠ ꯑꯗꯨꯅ ꯇꯣꯛꯂꯣ ꯍꯥꯏꯕꯒꯨꯝ ꯃꯥꯒꯤ ꯄꯥꯝꯕꯣꯝꯗ ꯑꯅꯤꯔꯛ ꯑꯍꯨꯝꯂꯛ ꯇꯞꯅ ꯇꯞꯅ ꯅꯥꯟꯊꯔꯛꯄꯗꯣ꯫ ꯁꯅꯥ ꯏꯕꯦꯝꯃ ꯑꯃꯨꯛꯁꯨ ꯐꯨꯛ ꯍꯧꯒꯠꯂꯤ꯫ ꯃꯤꯍꯨꯜ ꯀꯟꯅ ꯆꯣꯡꯂꯛꯏ꯫ ꯃꯈꯨꯠꯅ ꯃꯊꯕꯥꯛ ꯑꯗꯨꯗ ꯄꯥꯏꯔꯒ ꯉꯥꯏꯍꯥꯛ ꯂꯩ꯫ ꯑꯗꯨꯝꯅ ꯃꯤꯀꯨꯞ ꯈꯔ ꯂꯩꯔꯝꯂꯒ ꯈꯟꯖꯤꯜꯂꯤꯕ ꯊꯣꯡꯅꯥꯎ ꯑꯗꯨꯒꯤ ꯀꯔꯇꯦꯟ ꯑꯗꯣ ꯇꯞꯅ ꯇꯞꯅ ꯆꯤꯡꯂꯒ ꯍꯥꯡꯗꯣꯛꯏ꯫ ꯑꯍꯤꯡꯒꯤ ꯄꯨꯡ 2 ꯇꯥꯒꯗꯧꯔꯦ꯫ ꯑꯗꯨꯕꯨ ꯃꯌꯥꯝꯗꯨꯗꯤ ꯉꯁꯥꯏꯗꯒꯤ ꯂꯥꯡꯕ ꯍꯦꯟꯖꯤꯜꯂꯝꯃꯤ꯫ ꯏꯆꯝ ꯆꯝꯅ ꯂꯥꯡꯅꯔꯤꯕꯅꯤ, ꯅꯨꯄꯤ ꯌꯥꯎꯕ ꯈꯣꯡꯆꯠ ꯑꯣꯏꯕꯅ꯫ ꯔꯣꯕꯔꯠꯅ ꯁꯤꯜꯂꯒ ꯅꯨꯄꯥꯁꯤꯡꯗꯣ ꯌꯨ ꯑꯃꯗꯤ ꯕꯤꯌꯔꯅꯆꯤꯡꯕ ꯅꯤꯁꯥꯒꯤ ꯄꯣꯠꯂꯝ ꯁꯤꯖꯤꯟꯅꯗꯅꯕ ꯍꯥꯏꯗꯨꯅ ꯋꯥꯔꯦꯞ ꯂꯧꯍꯜꯂꯤ꯫ ꯋꯥꯔꯦꯞ ꯑꯗꯨꯗ ꯃꯌꯥꯝ ꯂꯣꯏꯅ ꯌꯥꯅꯩ꯫ ꯑꯗꯨꯕꯨ ꯔꯨꯜ ꯑꯗꯣ ꯃꯩꯔꯥꯕꯒꯤ ꯑꯣꯏꯅꯗꯤ ꯆꯠꯅꯗꯕꯒꯨꯝꯅ ꯔꯤꯖꯣꯔꯠꯀꯤ ꯂꯩꯔꯤꯕ ꯗꯨꯀꯥꯟ ꯑꯗꯨꯗꯒꯤ ꯃꯈꯨꯠꯇ ꯕꯤꯌꯔ ꯑꯃ ꯄꯥꯏꯗꯨꯅ ꯊꯣꯔꯛꯏ꯫ ꯃꯇꯧꯗꯨ ꯎꯕꯗ ꯔꯣꯕꯔꯠꯅ ꯄ꯭ꯔꯞ ꯄ꯭ꯔꯞ ꯆꯪꯁꯤꯜꯂꯒ ꯕꯤꯌꯔꯗꯨ ꯐꯠ ꯃꯨꯜꯂꯤ꯫ "ꯌꯥꯝꯕꯨꯡ ꯑꯅꯩꯕ, ꯍꯥꯏꯕ ꯉꯥꯡꯕ ꯈꯔ ꯇꯥꯟꯅꯁꯤ, ꯀꯩꯗꯧꯒꯦ?" ꯃꯩꯔꯥꯕ ꯕꯤꯌꯔ ꯀꯦꯟ ꯑꯗꯣ ꯃꯥꯅ ꯑꯃꯨꯛ ꯃꯨꯜꯂꯒ ꯃꯈꯨꯝ ꯐꯠ ꯍꯥꯡꯗꯣꯛꯂꯒ ꯈꯨꯝꯂꯝꯃꯤ꯫ "ꯉꯥꯎꯔꯁꯨ ꯉꯥꯎꯗ꯭ꯔꯁꯨ ꯅꯪꯅ ꯄꯨꯔꯛꯏꯕ ꯅꯨꯄꯤꯁꯤꯡꯁꯤꯗ ꯑꯩꯅ ꯀꯥꯔꯟ ꯇꯥꯅꯤꯡꯕ ꯁꯛ ꯑꯝꯇ ꯌꯥꯎꯗꯦ" ꯍꯥꯏꯔꯝꯂꯒ ꯆꯠꯈ꯭ꯔꯦ꯫ ꯕꯤꯌꯔ ꯀꯦꯟꯗꯨ ꯊꯥꯡꯒꯠꯂꯒ ꯊꯛꯂꯒ꯫ ꯑꯗꯨꯕꯨ ꯃꯩꯔꯥꯕ ꯔꯣꯕꯔꯠꯀꯤ ꯃꯋꯥ ꯂꯧꯗ꯭ꯔꯕꯁꯨ ꯃꯤ ꯃꯔꯛꯇꯗꯤ ꯊꯛꯇꯦ, ꯃꯌꯥꯝꯗꯒꯤ ꯂꯥꯞꯅ ꯊꯣꯔꯛꯏ꯫ ꯂꯥꯛꯃꯤꯟꯅꯔꯤꯕꯁꯤꯡꯗꯨꯗ ꯀꯝꯐꯣꯔꯇꯦꯕꯜ ꯑꯣꯏꯔꯣꯏꯗꯕ ꯃꯑꯣꯡꯗ ꯂꯩꯇꯦ꯫ ꯐꯅ ꯂꯥꯞꯅ ꯆꯠꯊꯣꯔꯛꯂꯒ ꯃꯊꯟꯇ ꯍꯟꯒꯠ ꯍꯟꯗꯥ ꯆꯠꯂꯤ꯫ ꯃꯥꯒꯤ ꯃꯇꯧꯁꯤꯡ ꯑꯗꯣ ꯊꯣꯡꯅꯥꯎꯗꯒꯤ ꯏꯉꯥꯟ ꯉꯥꯟꯅ ꯎꯏ ꯂꯥꯏꯖ꯫ ꯃꯍꯧꯁꯥ ꯑꯣꯏꯔꯗꯤ ꯄꯩꯊꯣꯛ ꯄꯩꯁꯤꯟ ꯇꯧꯗꯨꯅ ꯂꯩꯔꯗꯧꯅꯤ꯫ ꯑꯗꯨꯕꯨ ꯉꯁꯤꯗꯤ ꯌꯦꯡꯂꯣꯏ ꯈꯟꯅ ꯈꯟꯅ ꯌꯦꯡꯁꯤꯜꯂꯤ꯫ ꯃꯩꯔꯥꯕꯗꯣ ꯃꯐꯤꯗꯤ ꯍꯣꯡꯂꯝꯂꯦ꯫ ꯑꯁꯣꯠꯄ ꯑꯗꯨꯃꯛ ꯁꯦꯠꯂꯒ ꯂꯩꯔꯝꯒꯗ꯭ꯔꯥ ꯈꯟꯕꯅꯤ ꯑꯉꯥꯎꯕꯗꯣ꯫ ꯑꯗꯨꯕꯨ ꯉꯧꯔꯣꯛ ꯉꯧꯕ ꯇꯤ ꯁꯔꯠ ꯑꯃ ꯂꯤꯠꯂꯝꯃꯤ, ꯑꯗꯨꯒ ꯒ꯭ꯔꯦ ꯀꯂꯔꯒꯤ ꯍꯥꯞ ꯄꯦꯟ ꯑꯃ ꯁꯦꯠꯂꯤ꯫ ꯑꯉꯧꯕ ꯃꯆꯨꯒꯤ ꯕꯦꯁꯕꯣꯜ ꯀꯦꯞ ꯑꯗꯣ ꯃꯅꯤꯡ ꯃꯃꯥꯡ ꯑꯣꯟꯊꯣꯛꯅꯗꯨꯅ ꯎꯞꯄꯤ꯫ ꯃꯍꯧꯁꯥꯅ ꯃꯩꯔꯥꯕ ꯇꯨꯄꯤ ꯇꯣꯏꯅ ꯎꯞꯄꯤ꯫ ꯁꯦꯟꯗꯜꯗꯤ ꯇꯣꯡꯗ ꯃꯈꯣꯡꯅ ꯂꯩꯉꯣꯏꯗꯨꯗ ꯀꯥꯎ ꯀꯥꯎꯗꯨꯅ ꯆꯠꯂꯤꯕꯗꯣ, ꯃꯗꯨ ꯎꯕꯗ ꯂꯥꯏꯖ ꯃꯆꯤꯟꯗ ꯇꯞꯅ ꯁꯣꯜꯂꯤ꯫ "ꯑꯉꯥꯎꯕꯅꯤꯗ ꯃꯁꯤ꯫ ꯀꯗꯣꯝꯗꯒꯤ ꯐꯥꯎꯖꯤꯜꯂ ꯂꯩꯔꯝꯃꯤꯅꯣꯁꯨ ꯈꯪꯗꯦ꯫ ꯃꯁꯛꯁꯤꯒ ꯁꯨꯛꯅꯨꯡ ꯍꯦꯛ ꯅꯨꯡꯁꯤꯗꯦ꯫" ꯁꯤ ꯍꯥꯏꯗꯨꯅ ꯀꯔꯇꯦꯟꯗꯣ ꯐꯠ ꯍꯥꯏꯖꯤꯜꯂꯝꯃꯒ ꯍꯥꯟꯅꯒꯨꯝ ꯑꯃꯨꯛ ꯍꯤꯞꯊꯩ꯫ ꯑꯗꯨꯕꯨ ꯇꯨꯝꯕꯗꯤ ꯌꯥꯈꯤꯗꯦ꯫ ꯃꯣꯅꯥꯍꯣꯏ ꯆꯪꯉꯛꯄꯗꯣ ꯃꯥ ꯈꯪꯉꯤ, ꯑꯗꯨꯕꯨ ꯇꯨꯝꯁꯤꯟꯅꯩ꯫ ꯇꯨꯝꯕꯗꯤ ꯅꯠꯇꯦ, ꯑꯍꯤꯡꯗꯨꯃ ꯑꯃꯨꯛ ꯐꯝ, ꯑꯃꯨꯛ ꯍꯤꯞꯊ, ꯋꯥꯅ ꯂꯦꯜꯂꯝꯂꯒ ꯅꯣꯡꯉꯥꯜꯂꯝꯗꯥꯏ ꯎꯏꯔꯨꯝ ꯎꯏꯔꯨꯝ ꯇꯧꯊꯈ꯭ꯔꯦ꯫ ꯉꯥꯏꯍꯥꯛ ꯇꯨꯝꯊꯔꯤꯉꯩꯗ ꯑꯌꯨꯛꯀꯤ ꯌꯥꯍꯧ ꯉꯟꯕ ꯎꯆꯦꯛꯇꯤ ꯈꯣꯡꯉꯛꯂꯦ꯫ ꯃꯪ ꯑꯣꯏ ꯍꯥ ꯑꯣꯏ ꯇꯣꯟꯅ ꯉꯥꯡꯂꯤꯕꯗꯨꯁꯨ ꯇꯥꯏ꯫ "ꯐꯥꯔꯁ ꯁꯟꯔꯥꯏꯁ ꯊꯣꯛꯐꯝꯅꯤ꯫ ꯌꯥꯝ ꯐꯖꯈ꯭ꯔꯖꯥꯠꯅꯤ꯫ ꯍꯧꯖꯤꯛ ꯌꯦꯡꯍꯧꯗ꯭ꯔꯗꯤꯅꯦ, ꯍꯣꯔꯦꯟꯗꯤ ꯅꯣꯡ ꯂꯩ꯫ ꯍꯣꯔꯦꯟ ꯅꯣꯡ ꯆꯨꯔꯗꯤ ꯆꯤꯡ ꯀꯥꯕ ꯌꯥꯔꯣꯏ꯫ ꯑꯁꯨꯛ ꯂꯥꯞꯅ ꯂꯥꯛꯑꯒ ꯑꯁꯨꯛ ꯐꯖꯕ ꯁꯟꯔꯥꯏꯁ ꯑꯃ ꯀꯔꯤꯒꯤ ꯌꯦꯡꯉꯣꯏꯗꯣꯏꯅꯣ?" ꯃꯣꯅꯥꯅ ꯑꯃꯨꯛ ꯈꯨꯝꯃꯤ, "ꯑꯩꯈꯣꯏ ꯁꯅꯥꯗꯤ ꯃꯁꯥ ꯌꯥꯝ ꯁꯣꯟꯖꯕꯅꯦ, ꯃꯥꯗꯤ ꯀꯩꯁꯨ ꯀꯥꯏꯗꯦ꯫ ꯑꯗꯨꯗ ꯀꯦꯃꯤꯁꯇ꯭ꯔꯤ ꯗꯤꯄꯥꯔꯠꯃꯦꯟꯠꯀꯤ ꯆꯄꯠꯅꯕꯤ ꯈꯔ ꯌꯥꯎꯔꯛꯏꯁꯤꯅꯅꯦ, ꯒꯥꯔꯤꯗ ꯑꯣꯏꯅ ꯀꯣꯏꯔꯨꯁꯤ, ꯆꯤꯡ ꯀꯥꯕ ꯉꯝꯃꯣꯏ ꯀꯥꯏꯅ ꯇꯧꯍꯧꯕꯅꯤ꯫ ꯏꯀꯦ ꯍꯦꯛ ꯀꯦꯁꯤꯟꯅꯔꯗꯅ, ꯌꯥꯝꯕꯨꯡꯗ ꯑꯃꯨꯛ, ꯗꯥꯕꯣꯏꯗ ꯑꯃꯨꯛ꯫" ꯂꯤꯟꯗꯥ ꯐꯣꯟ ꯃꯦꯠꯂꯝꯕꯗꯒꯤ ꯃꯣꯅꯥꯗ ꯈꯪꯌꯦꯡ ꯌꯦꯡꯂꯛꯏ꯫ "ꯆꯤꯡ ꯀꯥꯕꯗꯣ ꯅꯝꯗꯅ ꯄꯨꯔꯒ ꯆꯤꯡꯗꯒꯤ ꯏꯟꯊꯔꯒ ꯍꯥꯠꯂꯝꯃꯁꯤ꯫" ꯇꯣꯟꯗꯣ ꯈꯪꯅꯣꯛ ꯅꯣꯛꯊꯣꯔꯛꯏ꯫ "ꯌꯥꯔꯦꯍꯦ ꯅꯣꯏꯁꯤꯗꯤ꯫ ꯑꯩꯒꯤ ꯃꯟꯇ꯭ꯔꯤ ꯁꯥꯍꯦꯕꯅꯅꯦ ꯋꯥꯅ ꯁꯤꯟꯖꯕ ꯇ꯭ꯔꯤꯞꯅꯤ꯫ ꯑꯗꯨꯅ ꯈꯠꯅ ꯆꯩꯅ ꯇꯧꯔꯒꯅꯦ ꯁꯂꯥꯛ ꯁꯥꯟꯅꯕ ꯇꯧꯔꯣꯏꯁꯦ꯫ ꯑꯗꯨꯒꯤ ꯁꯔꯨꯛ ꯀꯥꯅꯤꯡꯕ ꯑꯩꯈꯣꯏ ꯈꯔ ꯀꯥꯔꯨꯔꯁꯦ꯫ ꯑꯌꯥꯝꯕꯅ ꯉꯔꯥꯡ ꯁꯟꯔꯥꯏꯁ ꯌꯦꯡꯅꯤꯡꯉꯦꯅ ꯂꯣꯏ ꯍꯥꯏꯍꯧꯕꯅꯤ꯫ ꯆꯠꯅꯕ ꯂꯣꯏꯕꯨ ꯂꯣꯏꯁꯤꯟꯅꯔꯝꯃꯅꯤ꯫ ꯑꯩꯈꯣꯏ ꯀꯨꯝꯕꯀꯔꯅꯒꯤ ꯃꯆꯟꯅꯨꯄꯤ ꯀꯩꯅꯥꯇꯣꯝꯕꯤꯁꯤꯅ ꯀꯝꯗꯧꯕ?" ꯃꯣꯅꯥꯅ ꯍꯥꯏꯔꯤꯕꯗꯨ ꯁꯅꯥ ꯏꯕꯦꯝꯃꯅꯤ ꯈꯪꯕꯅ ꯂꯤꯟꯗꯥ ꯇꯞꯅ ꯈꯨꯝꯂꯛꯏ꯫ "ꯑꯁꯤꯅ ꯀꯗꯥꯏꯗ ꯆꯤꯡ ꯀꯥꯕꯅꯣ? ꯑꯣꯏꯔꯣꯏ, ꯍꯧꯗꯣꯛꯎꯔꯅꯨ꯫ ꯑꯍꯤꯡꯁꯨ ꯇꯨꯝꯗꯕꯅꯤ ꯃꯥ꯫" ꯑꯍꯨꯝꯗꯨꯁꯨ ꯍꯧꯗꯣꯛꯄꯤꯔꯔꯣꯏ ꯈꯜꯂꯦ꯫ ꯖꯔꯅꯤꯗ ꯂꯥꯏꯖꯅ ꯋꯥꯈꯤꯕꯗꯨꯅ ꯆꯤꯡ ꯀꯥꯕꯗꯁꯨ ꯃꯌꯥꯝꯅ ꯁ꯭ꯔꯣ ꯁ꯭ꯔꯣ ꯆꯤꯡꯂꯅꯤ ꯈꯪꯉꯤ꯫ ꯑꯍꯨꯝꯗꯨꯅ ꯇꯧꯔꯤꯕꯗꯣ ꯃꯥꯎꯟ ꯑꯦꯚꯔꯦꯁ ꯀꯥꯔꯝꯗꯥꯏꯗꯨ ꯃꯉꯥꯏꯔꯦ꯫ ꯃꯑꯣꯡ ꯌꯥꯝ ꯃꯥꯜꯂꯤ꯫ ꯈꯪꯗꯦ, ꯀꯥꯕꯕꯨ ꯉꯝꯒꯗꯧꯔꯤꯕ꯭ꯔꯥ? ꯐꯅꯗꯤ ꯉꯝꯕꯅꯤ ꯗꯣꯡ ꯚꯦꯂꯤꯒꯤ ꯁꯟꯔꯥꯏꯁ ꯌꯦꯡꯐꯝ ꯆꯤꯡꯗꯣꯜꯗꯣ꯫ ꯑꯉꯝꯕ ꯆꯤꯡ ꯑꯗꯣ ꯀꯥꯈꯠꯂꯒ ꯅꯨꯃꯤꯠꯅ ꯊꯣꯔꯛꯄꯗꯣ ꯌꯦꯡꯕꯗ ꯑꯋꯥꯕ ꯄꯨꯝꯅꯃꯛ ꯀꯣꯛꯂꯕꯁꯨ ꯆꯤꯡ ꯂꯝꯕꯤ ꯑꯗꯣ ꯑꯣꯟꯊꯣꯛꯅꯗꯤ ꯉꯝꯕꯅꯤ꯫ ꯍꯥꯏꯅ ꯍꯥꯏꯅ ꯊꯣꯔꯛꯄꯗ ꯆꯠꯀꯗꯕ ꯈꯔꯁꯨ ꯁꯦꯝ ꯁꯥꯗꯨꯅ ꯂꯩꯅꯔꯝꯂꯦ꯫ ꯃꯣꯅꯥꯅ ꯃꯈꯨꯠ ꯃꯁꯥ ꯊꯦꯛꯇꯣꯛ ꯊꯦꯛꯆꯤꯟ ꯇꯧꯔꯤꯕꯗꯣ ꯂꯤꯑꯣ ꯂꯥꯞꯇꯛꯅ ꯂꯦꯞꯂꯒ ꯀꯦꯃꯦꯔꯥ ꯑꯃ ꯄꯥꯏꯗꯨꯅ ꯐꯣꯇꯣ ꯄꯪꯅꯝꯗ ꯅꯝꯃꯤ꯫ ꯃꯣꯅꯥ ꯃꯁꯥꯅꯗꯤ ꯈꯪꯖꯔꯝꯃꯣꯏ꯫ ꯆꯠꯈ꯭ꯔꯦ ꯌꯥ ꯌꯥ ꯂꯥꯡꯂꯝꯂꯒ꯫ ꯃꯐꯝꯗꯨ ꯏꯆꯤꯛ ꯆꯤꯛꯍꯧꯔꯦ꯫ ꯂꯩꯍꯧꯕ ꯃꯈꯣꯏ ꯈꯔꯗꯨꯁꯨ ꯃꯥꯒꯤ ꯃꯥꯒꯤ ꯃꯐꯝꯗ ꯂꯩꯅꯈꯤꯕꯅ ꯏꯆꯤꯛ ꯆꯤꯛꯏ꯫ ꯃꯇꯥꯡ ꯑꯁꯤꯕꯨ ꯉꯥꯏꯔꯝꯕ ꯁꯅꯥ ꯏꯕꯦꯝꯃ ꯃꯀꯣꯛ ꯂꯣꯏꯅ ꯀꯨꯞꯁꯤꯜꯂꯒ ꯁꯨꯞꯂꯝꯕ ꯐꯩꯖꯨꯞ ꯑꯗꯣ ꯍꯥꯏꯗꯣꯛꯂꯒ ꯄꯨꯛ ꯍꯧꯒꯠꯇꯨꯅ ꯋꯥꯁꯔꯨꯝꯗ ꯆꯦꯟꯁꯤꯟꯈ꯭ꯔꯦ꯫ ꯑꯀꯣꯏꯕꯒꯤ ꯐꯖꯕ ꯑꯗꯣ ꯀꯣꯏꯅ ꯆꯠꯇꯨꯅ ꯐꯣꯇꯣ ꯅꯝꯂꯨꯒꯦ ꯈꯟꯅ ꯍꯥꯊꯨ ꯍꯥꯊꯨ ꯂꯣꯏꯁꯤꯜꯂꯤ꯫ ꯕ꯭ꯔꯁ ꯑꯗꯨ ꯃꯌꯥꯗ ꯁꯠ ꯎꯝꯁꯤꯜꯂꯒ ꯐꯣꯟ ꯆꯥꯔꯖ ꯇꯧꯔꯨꯒꯦ ꯈꯟꯅ ꯋꯥꯁꯔꯨꯝꯗꯒꯤ ꯄ꯭ꯔꯞ ꯄ꯭ꯔꯞ ꯆꯦꯟꯊꯣꯔꯛꯄꯅꯤ꯫ ꯑꯗꯨꯕꯨ ꯁꯅꯥ ꯏꯕꯦꯝꯃ ꯈꯪꯄ꯭ꯔꯦꯛ ꯈꯪꯅ ꯆꯞ ꯂꯦꯞꯄꯤ꯫ ꯃꯤꯒꯤ ꯁꯣꯐꯥ ꯑꯗꯨꯗ ꯅꯨꯡꯉꯥꯏꯅ ꯐꯝꯂꯒ ꯂꯥꯏꯔꯤꯛ ꯌꯦꯡꯂꯝꯕ ꯅꯨꯄꯥ ꯑꯗꯨꯁꯨ ꯃꯃꯤꯠꯅ ꯍꯥꯏꯐꯦꯠꯇꯪ ꯌꯦꯡꯂꯝꯃꯤ꯫ ꯑꯗꯨꯒ ꯂꯥꯏꯔꯤꯛ ꯑꯗꯣ ꯆꯦꯃꯥꯏ ꯑꯃ ꯐꯥꯛꯂꯒ ꯑꯃꯨꯛ ꯌꯦꯡꯈꯤꯗꯨꯅ ꯍꯥꯏꯔꯛꯏ, "ꯒꯨꯗ ꯃꯣꯔꯅꯤꯡ, ꯑꯉꯥꯎꯕꯤ, ꯀꯝꯄꯤꯇꯤꯇꯤꯞ ꯂꯥꯏꯍꯣꯔꯤ꯫" ꯅꯨꯄꯤꯗꯨ ꯁꯨꯛꯇꯨꯅ ꯑꯃꯨꯛ ꯌꯦꯡꯂꯝꯂꯒ ꯋꯥꯁꯔꯨꯝꯗ ꯄ꯭ꯔꯞ ꯄ꯭ꯔꯞ ꯆꯦꯟꯁꯤꯟꯈ꯭ꯔꯦ꯫ ꯕ꯭ꯔꯁ ꯑꯗꯨ ꯐꯠ ꯊꯝꯂꯝꯂꯒ ꯃꯆꯤꯟ ꯇꯦꯡꯊꯣꯛꯇꯨꯅ ꯊꯣꯔꯛꯏ꯫ ꯇꯍꯥ ꯇꯍꯥ ꯆꯪꯁꯤꯜꯂꯒ ꯃꯩꯔꯥꯕꯒꯤ ꯃꯅꯥꯛꯇ ꯁꯥꯎꯅ ꯂꯦꯞꯄꯤ꯫ "ꯅꯨꯄꯤ ꯂꯩꯕ ꯀꯥꯁꯤꯗ ꯄꯪꯆꯪ ꯆꯪꯉꯤꯗꯣ ꯅꯪꯅꯤ ꯑꯉꯥꯎꯕꯗꯤ꯫ ꯌꯥꯝ ꯊꯨꯅ ꯊꯣꯛꯈ꯭ꯔꯣ ꯆꯠꯂꯣ, ꯃꯤ ꯎꯁꯤꯠꯇꯕ ꯇꯧꯒꯅꯨ꯫" "ꯂꯥꯏꯔꯤꯛ ꯄꯥꯕ ꯆꯪꯉꯛꯄꯅꯤ, ꯚꯥꯞ ꯌꯥꯝ ꯐꯔꯛꯀꯅꯨ꯫" "ꯅꯪꯒꯤ ꯂꯥꯏꯔꯤꯛ ꯄꯥꯐꯝꯗꯣ ꯁꯤꯗ ꯅꯠꯇ꯭ꯔꯗꯤ ꯂꯩꯇ꯭ꯔꯕꯣ? ꯅꯪꯒꯤ ꯃꯐꯝꯗ ꯄꯥꯔꯨꯁꯨ ꯆꯠꯂꯣ꯫ ꯗꯥꯀꯨ ꯗꯔꯥꯡꯒꯤ ꯊꯕꯛꯇꯣ ꯃꯐꯝ ꯈꯨꯗꯤꯡ ꯇꯧꯔꯛꯀꯅꯨ꯫ ꯂꯥꯏꯔꯤꯛꯇꯣ ꯑꯩꯒꯤꯅꯤ, ꯄꯤꯔꯛꯑꯣ꯫" ꯁꯤ ꯍꯥꯏꯗꯨꯅ ꯄ꯭ꯔꯞ ꯄ꯭ꯔꯞ ꯆꯪꯁꯤꯜꯂꯒ ꯃꯩꯔꯥꯕꯅ ꯄꯥꯔꯤꯕ ꯅꯣꯕꯦꯜꯗꯣ ꯇꯥꯞ ꯃꯨꯜꯂꯒ ꯊꯨꯞꯆꯤꯜꯂꯤ꯫ ꯅꯨꯄꯥꯗꯨ ꯍꯧꯖꯤꯛꯇꯗ ꯌꯦꯡꯂꯛꯏ꯫ ꯑꯁꯥꯎꯕꯒꯤ ꯁꯛꯇꯝ ꯑꯃ ꯃꯥꯏꯊꯣꯡꯗ ꯇꯥꯔꯤꯕꯗꯨꯗꯤ ꯀꯔꯤꯁꯨ ꯈꯟꯖꯤꯜꯂꯨꯗꯦ꯫ ꯃꯍꯧꯁꯥꯅ ꯁꯅꯥ ꯏꯕꯦꯝꯃꯅ ꯃꯩꯔꯥꯕ ꯎꯕꯗ ꯑꯁꯥꯎꯕ ꯃꯥꯏꯊꯣꯡꯗꯒꯤ ꯍꯦꯟꯅ ꯎꯠꯄ ꯍꯩꯇꯦ ꯍꯥꯏꯕ ꯃꯩꯔꯥꯕ ꯃꯁꯥꯅꯁꯨ ꯈꯪꯏ꯫ ꯍꯥꯏꯕ ꯏꯟꯕ ꯅꯨꯄꯥꯒꯨꯝ ꯐꯝꯂꯝꯕꯗꯒꯤ ꯍꯧꯒꯠꯂꯦ꯫ ꯃꯇꯧꯗꯨꯗ ꯂꯥꯏꯖꯗꯤ ꯆꯠꯈꯤꯒꯗ꯭ꯔꯥ ꯈꯜꯂꯨꯕꯅꯤ꯫ ꯑꯗꯨꯕꯨ ꯑꯣꯟꯅ ꯇꯩꯅꯕꯗ ꯃꯩꯔꯥꯕ ꯍꯦꯟꯅ ꯆꯪꯁꯤꯟꯈ꯭ꯔꯒ ꯊꯣꯡꯅꯥꯎꯒꯤ ꯀꯔꯇꯦꯟ ꯑꯗꯣ ꯐꯠ ꯆꯤꯡꯗꯨꯅ ꯍꯥꯏꯗꯣꯛꯏ꯫ ꯃꯃꯤꯠꯅ ꯃꯄꯥꯟꯗ ꯍꯥꯏꯐꯦꯠ ꯂꯩꯗꯨꯅ ꯌꯦꯡꯉꯝꯃꯒ ꯂꯥꯏꯖꯔꯣꯝꯗ ꯑꯃꯨꯛ ꯑꯣꯟꯁꯤꯜꯂꯒ ꯅꯣꯛꯃꯤ ꯅꯣꯛꯃꯤ ꯍꯥꯏꯔꯛꯏ, "ꯁꯤꯗꯒꯤꯔꯣ ꯅꯪꯅ ꯑꯩ ꯂꯣꯟꯅ ꯂꯣꯟꯅ ꯌꯦꯡꯉꯤꯁꯦ?" ꯅꯨꯄꯤꯗꯣ ꯃꯥꯏꯊꯣꯡ ꯁꯠ ꯍꯟꯖꯤꯜꯂꯤ꯫ ꯈꯪꯉꯤ ꯏꯀꯥꯏꯔꯛꯇꯨꯅ ꯂꯂꯠ ꯇꯧꯅ ꯈꯨꯝꯃꯤ, "ꯑꯩ ꯌꯦꯡꯗꯦ, ꯑꯩ ꯌꯦꯡꯗꯦ꯫ ꯀꯩꯗꯧꯕꯒꯤ ꯅꯪꯕꯨ ꯂꯣꯟꯅ ꯌꯦꯡꯗꯣꯏꯅꯣ? ꯌꯦꯡꯗꯦ ꯑꯩ꯫" ꯃꯩꯔꯥꯕ ꯅꯣꯟꯊꯗꯨꯅ ꯂꯣꯟꯅ ꯅꯣꯛꯏ꯫ ꯑꯗꯨꯒ ꯃꯥꯏꯊꯣꯡ ꯑꯗꯣ ꯌꯥꯝ ꯁꯤꯔꯤꯌꯁ ꯇꯥꯁꯤꯜꯂꯒ ꯀꯧꯔꯛꯏ, "ꯁꯅꯥ꯫" ꯅꯨꯄꯤꯗꯨ ꯃꯃꯤꯠ ꯂꯥꯎꯊꯣꯔꯛꯏ꯫ ꯉꯁꯤꯐꯥꯎ ꯃꯥꯒ ꯃꯔꯩ ꯌꯦꯠꯅꯔꯛꯄꯁꯤꯗ ꯑꯃꯨꯛꯇ ꯃꯃꯤꯡ ꯀꯧꯗ꯭ꯔꯤꯕꯅꯤ꯫ ꯑꯗꯨꯕꯨ ꯉꯁꯤ ꯇꯧꯔꯛꯂꯤꯕ ꯃꯑꯣꯡꯗꯨꯗꯗꯤ ꯅꯨꯄꯤꯗꯨ ꯃꯃꯤꯠ ꯀꯨꯞꯈꯤꯗ꯭ꯔꯦ꯫ ꯍꯥꯏꯅ ꯍꯥꯏꯅ ꯃꯩꯔꯥꯕ ꯁꯅꯥ ꯏꯕꯦꯝꯃꯗ ꯌꯦꯡꯅ ꯌꯦꯡꯅ ꯃꯈꯣꯡꯗꯣ ꯇꯞꯅ ꯇꯞꯅ ꯊꯥꯡꯂꯛꯏ꯫ ꯆꯤꯝꯕꯥꯜꯗꯅ ꯍꯥꯏꯔꯞ ꯏꯇꯞ ꯇꯞꯅ ꯌꯥꯝꯅ ꯇꯞꯅ, "ꯅꯪꯅ ꯌꯦꯡꯗ꯭ꯔꯕꯁꯨ ꯑꯩꯅ ꯌꯦꯡꯍꯟꯅꯤꯡꯕꯅꯤ꯫ ꯅꯪꯅ ꯈꯟꯗ꯭ꯔꯁꯨ ꯌꯥꯝꯅꯗꯤ ꯈꯜꯍꯟꯅꯤꯡꯕꯅꯤ꯫" ꯁꯤ ꯍꯥꯏꯗꯨꯅ ꯂꯥꯏꯖꯒꯤ ꯃꯃꯥꯡꯗ ꯆꯞ ꯂꯦꯞꯁꯤꯜꯂꯛꯏ꯫ ꯅꯨꯄꯤꯗꯨꯁꯨ ꯏꯉꯛ ꯉꯛꯅ ꯍꯪꯉꯤ, "ꯀꯔꯤꯅꯣ ꯅꯪꯅ ꯈꯜꯍꯟꯅꯤꯡꯉꯤꯁꯤꯅ?" ꯃꯩꯔꯥꯕ ꯃꯥꯒꯤ ꯇꯨꯝꯇꯛ ꯇꯧꯕ ꯍꯨꯌꯥ ꯑꯅꯤꯗ ꯐꯠ ꯎꯠꯂꯒ ꯅꯣꯛꯂꯛꯏ꯫ "ꯋꯥꯈꯜ, ꯑꯩꯒꯤ ꯋꯥꯈꯜ, ꯑꯩꯒꯤ ꯋꯥꯈꯜ ꯈꯜꯍꯟꯅꯤꯡꯕ꯫" ꯂꯥꯏꯖꯗ ꯃꯤꯍꯨꯜ ꯃꯥꯡꯈ꯭ꯔꯦ꯫ ꯑꯃꯨꯛꯇ ꯎꯖꯗ꯭ꯔꯤ ꯑꯗꯨꯒꯨꯝꯕ ꯃꯤꯅꯣꯛ ꯑꯗꯣ꯫ ꯑꯃꯨꯛꯇ ꯎꯖꯗ꯭ꯔꯤ ꯃꯩꯔꯥꯕꯒꯤ ꯑꯗꯨꯛ ꯁꯣꯐ ꯑꯣꯏꯕ ꯁꯥꯏꯠ ꯑꯗꯣ꯫ ꯃꯥꯒ ꯗꯤꯕꯦꯠ ꯈꯨꯗꯤꯡ ꯀꯣꯏꯂꯥꯎ ꯂꯥꯎꯅꯔꯒ ꯂꯩꯕꯅꯤ꯫ ꯑꯗꯨꯕꯨ ꯑꯁꯨꯛ ꯊꯨꯅ ꯆꯦꯟꯖ ꯇꯧꯔꯛꯄꯁꯦ ꯉꯔꯥꯡꯒꯤ ꯊꯧꯗꯣꯛꯇꯨꯅ ꯑꯣꯏꯔꯝꯒꯗ꯭ꯔꯥ ꯈꯜꯂꯒ ꯇꯥ ꯇꯥ ꯈꯨꯝꯃꯤ꯫ "ꯅꯤꯡꯊꯦꯝ, ꯉꯔꯥꯡꯒꯤꯗꯣ ꯑꯩꯅ ꯁꯣꯏꯕꯅꯤ꯫ ꯀꯤꯃꯟꯈꯤꯗꯅ ꯑꯩ ꯒ꯭ꯌꯥꯟ ꯇꯥꯍꯧꯗꯕꯅꯤ꯫ ꯅꯪꯅꯤ ꯈꯪꯉꯝꯃꯗꯤ ꯑꯩ..." ꯃꯥꯒꯤ ꯋꯥꯍꯩ ꯂꯣꯏꯗ꯭ꯔꯤꯉꯩ ꯃꯩꯔꯥꯕ ꯃꯈꯨꯠ ꯈꯨꯗꯣꯝꯕꯤ ꯑꯗꯨꯅ ꯂꯥꯏꯖꯒꯤ ꯆꯤꯝꯕꯥꯜꯗ ꯌꯥꯝꯅ ꯊꯨꯅ ꯊꯝꯂꯒ ꯅꯥꯁꯣꯟ ꯄꯤꯛꯅ ꯍꯥꯏꯔꯛꯏ, "ꯂꯥꯡꯒꯅꯨ꯫ ꯑꯉꯥꯡꯅ ꯋꯥ ꯌꯥꯝ ꯉꯥꯡꯕ ꯌꯥꯗꯦ꯫ ꯑꯩ ꯍꯥꯏꯒꯦ ꯃꯨꯟꯅ ꯇꯥꯎ꯫ ꯑꯩꯅ ꯍꯥꯏꯔꯒ ꯅꯪꯅ ꯇꯥꯎ꯫ ꯑꯩꯅ ꯉꯥꯡꯕ ꯂꯣꯏꯔꯒ ꯅꯪꯅ ꯉꯥꯡꯕꯗꯣ ꯑꯩ ꯑꯃꯨꯛ ꯇꯥꯒꯦ꯫" ꯅꯨꯄꯤꯗꯨ ꯂꯧꯁꯤꯟꯐꯝ ꯈꯪꯗ꯭ꯔꯦ꯫ ꯃꯆꯤꯟꯗ ꯊꯝꯃꯛꯂꯤꯕ ꯈꯨꯠ ꯑꯗꯣ ꯐꯠ ꯂꯩꯊꯣꯛꯇꯨꯅ ꯂꯧꯊꯣꯛꯍꯜꯂꯤ꯫ ꯃꯇꯧꯗꯨꯗ ꯃꯩꯔꯥꯕꯁꯨ ꯅꯣꯛꯃꯤ ꯅꯣꯛꯃꯤ ꯌꯦꯡꯉꯝꯃꯒ ꯑꯃꯨꯛꯁꯨ ꯇꯞꯅ ꯍꯥꯏꯔꯛꯏ, "ꯑꯩ ꯑꯍꯤꯡ ꯇꯨꯝꯗꯦ꯫ ꯇꯨꯝꯕ ꯌꯥꯗꯦ꯫" ꯂꯥꯏꯖ ꯇꯔꯥꯎ ꯇꯔꯥꯎ ꯃꯃꯤꯠ ꯑꯅꯤꯗꯣ ꯑꯣꯟꯈꯠꯇꯨꯅ ꯌꯦꯡꯉꯤ꯫ "ꯅꯪꯗꯤ ꯀꯔꯤꯒꯤ ꯇꯨꯝꯗ꯭ꯔꯤꯕ?" ꯃꯥꯒꯤ ꯃꯇꯧꯗꯨꯗ ꯅꯨꯄꯥꯗꯣ ꯑꯃꯨꯛ ꯍꯦꯟꯅ ꯅꯛꯁꯤꯜꯂꯛꯂꯒ ꯃꯨꯟꯅ ꯌꯦꯡꯂꯛꯏ꯫ ꯃꯥꯅ ꯅꯛꯁꯤꯜꯂꯛꯄ ꯑꯗꯨꯅ ꯁꯅꯥ ꯏꯕꯦꯝꯃ ꯇꯨꯡꯂꯣꯝꯗ ꯃꯁꯥꯗꯣ ꯍꯥꯏꯐꯦꯠ ꯆꯦꯞꯊꯩ꯫ ꯑꯗꯨꯕꯨ ꯃꯩꯔꯥꯕ ꯃꯈꯨꯠꯅ ꯁꯅꯥ ꯏꯕꯦꯝꯃꯒꯤ ꯈꯗꯥꯡꯗ ꯇꯥꯞ ꯄꯥꯏꯔꯛꯇꯨꯅ ꯍꯥꯏꯔꯛꯏ, "ꯁꯤꯒꯤ ꯃꯃꯥꯏ ꯐꯖꯕꯁꯦ, ꯁꯤꯒꯤ ꯅꯥꯇꯣꯟ ꯑꯇꯨꯝꯕꯁꯦ, ꯁꯤꯒꯤ ꯃꯤꯠ ꯑꯔꯥꯎꯕꯁꯦ, ꯁꯤꯒꯤ ꯑꯇꯨꯝꯕ ꯈꯗꯥꯡꯁꯦ, ꯃꯤꯠꯇ ꯎꯔꯒ ꯂꯩꯕ, ꯋꯥꯈꯜꯗꯒꯤ ꯊꯣꯛꯈ꯭ꯔꯣ ꯌꯥꯗꯕ꯫" ꯇꯧꯔꯛꯂꯤꯕ ꯐꯤꯕꯝꯗꯨꯗ ꯅꯨꯄꯤꯗꯣ ꯁꯣꯔ ꯆꯥꯅꯤꯡ ꯇꯥꯈꯤꯗ꯭ꯔꯦ꯫ ꯀꯣꯛꯇꯒꯤ ꯈꯣꯡ ꯐꯥꯎꯕ ꯇꯨ ꯆꯨꯡꯈꯤꯕꯅ ꯊꯃꯣꯏ ꯃꯤꯍꯨꯜ ꯋꯥꯡꯈꯠꯂꯛꯏ꯫ ꯃꯥꯒꯤ ꯄꯨꯟꯁꯤꯗ ꯇꯤꯟꯅꯕ ꯃꯔꯨꯞ ꯑꯣꯏꯅ ꯅꯨꯄꯥ ꯀꯌꯥ ꯈꯪꯂꯕꯁꯨ, ꯑꯗꯨꯛ ꯅꯛꯁꯤꯟꯅꯕ ꯃꯤꯀꯨꯞꯇꯤ ꯃꯇꯥꯡ ꯑꯗꯨꯅ ꯑꯣꯏꯈꯤꯕꯅ ꯂꯥꯏꯖ ꯇꯧꯐꯝ ꯈꯪꯗ ꯃꯃꯥꯏ ꯃꯃꯤꯠꯇꯣ ꯄꯨꯡꯉꯥꯡ ꯉꯥꯡꯁꯤꯟꯈ꯭ꯔꯦ꯫ ꯉꯥꯡꯁꯤꯜꯂꯛꯄ ꯃꯥꯏꯊꯣꯡ ꯑꯗꯨꯅ ꯑꯁꯥꯎꯕꯒꯤ ꯇꯥꯔꯝꯕ ꯃꯃꯤ ꯑꯗꯣ ꯇꯞꯅ ꯇꯞꯅ ꯃꯥꯡꯈꯤꯕꯗꯣ ꯃꯩꯔꯥꯕꯅ ꯃꯌꯦꯛ ꯁꯦꯡꯅ ꯎꯍꯧꯏ꯫ ꯁꯅꯥ ꯏꯕꯦꯝꯃꯒꯤ ꯁꯣꯟꯊꯔꯛꯄ ꯃꯤꯠꯌꯦꯡ ꯑꯃꯅ ꯃꯥꯕꯨ ꯀꯤꯔꯨꯞ ꯀꯤꯔꯨꯞ ꯇꯊꯛ ꯇꯊꯛ ꯌꯦꯡꯂꯛꯄ ꯑꯗꯣ ꯎꯕꯗ ꯃꯩꯔꯥꯕ ꯅꯛꯁꯤꯜꯂꯝꯕ ꯃꯁꯥꯗꯣ ꯐꯠ ꯍꯟꯗꯣꯛꯂꯒ ꯆꯨꯝꯗ꯭ꯔꯤꯡ ꯂꯦꯞꯄꯤ꯫ ꯃꯤꯀꯨꯞ ꯑꯃꯗ ꯃꯥꯏꯊꯣꯡ ꯑꯗꯣ ꯁꯠ ꯍꯣꯡꯈꯤꯗꯨꯅ ꯍꯥꯏꯔꯛꯏ꯫ ꯃꯥꯅ ꯍꯦꯛ ꯍꯦꯛ ꯅꯣꯛꯄ ꯕꯦꯠꯀꯤ ꯈꯨꯅꯣꯛꯇꯨ ꯅꯣꯛꯂꯒ, "ꯕ꯭ꯔꯦꯟ ꯋꯥꯡꯕꯤ ꯁꯅꯥ ꯏꯕꯦꯝꯃ, ꯃꯊꯪꯒꯤ ꯗꯤꯕꯦꯠꯇ ꯊꯦꯡꯅꯔꯁꯤ꯫" ꯁꯤ ꯍꯥꯏꯗꯨꯅ ꯇꯨꯡꯗ ꯃꯌꯥ ꯀꯥꯗꯨꯅ ꯂꯩꯔꯝꯕ ꯁꯅꯥ ꯏꯕꯦꯝꯃꯒꯤ ꯂꯒꯦꯖꯇꯒꯤ ꯃꯥꯅ ꯂꯣꯟꯅ ꯁꯠꯇꯣꯔꯛꯄ ꯃꯀꯣꯟ ꯀꯣꯟꯁꯤꯟꯕ ꯄꯦꯄꯔꯗꯨꯅ ꯂꯥꯏꯖꯒꯤ ꯂꯥꯏꯕꯛꯇ ꯊꯦꯡꯕꯣꯏ ꯊꯥꯕꯣꯏ ꯇꯧꯔꯝꯂꯒ ꯍꯨꯠ ꯂꯩꯊꯣꯛꯇꯨꯅ ꯆꯠꯈ꯭ꯔꯦ꯫ ꯉꯥꯏꯍꯥꯛꯀꯤ ꯃꯃꯥꯡꯗ ꯁꯥꯟꯅꯔꯝꯕ ꯂꯤꯂꯥ ꯑꯗꯨꯗꯤ ꯑꯇꯩ ꯀꯔꯤꯒꯤ ꯑꯣꯏꯔꯝꯗ꯭ꯔꯦ꯫ ꯂꯥꯏꯖꯅ ꯁꯦꯝꯕ ꯗꯤꯕꯦꯠꯀꯤ ꯁ꯭ꯄꯤꯆ ꯄꯦꯄꯔ ꯑꯗꯣ ꯐꯣꯡꯅ ꯍꯨꯔꯥꯟꯕ ꯂꯥꯛꯄ ꯑꯣꯏꯔꯝꯂꯦ꯫ ꯄꯦꯄꯔꯗꯨ ꯍꯨꯔꯨ ꯍꯨꯔꯨ ꯎꯪꯂꯒ ꯅꯤꯡꯉꯥꯏꯗꯅ ꯆꯠꯈꯤꯕ ꯃꯩꯔꯥꯕꯕꯨ ꯌꯦꯡꯂꯒ ꯁꯅꯥ ꯏꯕꯦꯝꯃ ꯁꯥꯎꯅ ꯂꯥꯎꯏ꯫ "ꯍꯦ, ꯆꯤꯟꯊꯤꯕ! ꯕ꯭ꯔꯦꯟ ꯌꯥꯎꯗꯕ ꯅꯨꯄꯥ! ꯃꯦꯅꯤꯄꯨꯂꯦꯇꯔ! ꯁꯣꯅꯣ ꯆꯨꯕ ꯑꯉꯥꯎꯕ! ꯑꯥꯔ.ꯀꯦꯒꯤ ꯌꯣꯡ ꯑꯊꯤꯕ! ꯃꯤꯅꯝ ꯆꯥꯔꯒ ꯗꯤꯕꯦꯠ ꯉꯝꯒꯦ ꯈꯟꯕ ꯅꯪ, ꯑꯩꯅ ꯀꯩꯗꯧꯒꯦ ꯌꯦꯡꯉꯨ!" ꯁꯤ ꯍꯥꯏꯗꯨꯅ ꯇꯣꯡꯂꯝꯕ ꯁꯦꯟꯗꯜ ꯑꯗꯣ ꯐꯠ ꯄꯥꯛꯊꯗꯨꯅ ꯂꯧꯊꯣꯛꯂꯒ ꯉꯁꯥꯏꯅ ꯑꯥ ꯌꯧꯈ꯭ꯔꯕ ꯃꯩꯔꯥꯕꯒꯤ ꯃꯥꯏꯀꯩꯗ ꯂꯥꯛꯇꯅ ꯂꯪꯉꯤ꯫ ꯁꯦꯟꯗꯜ ꯂꯪꯕꯒꯤ ꯈꯣꯟꯖꯦꯜꯗꯨꯗ ꯊꯣꯏꯕꯤꯅ ꯃꯃꯥ ꯍꯥꯏꯅ ꯀꯧꯔꯛꯄꯒ ꯆꯞ ꯆꯥꯅꯈꯤꯗꯨꯅ ꯂꯩꯊꯣꯛꯇꯨꯅ ꯐꯝꯂꯝꯕ ꯂꯥꯏꯖꯗꯣ ꯃꯁꯥ ꯏꯈꯪ ꯈꯪꯅ ꯂꯩꯁꯤꯜꯂꯛꯏ꯫ ꯃꯥꯅ ꯃꯐꯝꯗꯨ ꯂꯥꯛꯄꯒꯤ ꯂꯝꯕꯤꯗ ꯗ꯭ꯔꯥꯏꯚꯔꯗ ꯀꯣꯜ ꯇꯧꯗꯨꯅ ꯊꯣꯏꯕꯤꯕꯨ ꯄꯨꯔꯛꯎ ꯍꯥꯏꯈꯤꯕꯗꯣ ꯌꯧꯔꯛꯂ ꯃꯥꯜꯂꯦ ꯈꯜꯂꯤ꯫ ꯊꯣꯏꯕꯤꯁꯨ ꯁꯅꯥ ꯏꯕꯦꯝꯃꯒꯤ ꯅꯥꯛꯇ ꯆꯪꯁꯤꯜꯂꯛꯏ꯫ ꯂꯥꯏꯖ ꯊꯣꯏꯕꯤꯕꯨ ꯇꯞꯅ ꯀꯣꯟꯁꯤꯜꯂꯤ꯫ "ꯆꯥꯛ ꯂꯥꯝꯕ꯭ꯔꯣ ꯏꯆꯥꯕꯣ? ꯄꯥꯕꯣꯏꯒꯤ ꯀꯦꯐꯦꯁꯤꯗꯒꯤ ꯀꯩ ꯆꯥꯁꯤꯒꯦ?" ꯊꯣꯏꯕꯤ ꯃꯀꯣꯛꯇꯣ ꯅꯥꯛ ꯌꯦꯠ ꯇꯞꯅ ꯍꯥꯏꯗꯨꯅ ꯂꯩ꯫ ꯍꯦꯛ ꯂꯥꯛꯄꯒ ꯂꯥꯏꯖꯗ ꯀꯣꯟꯁꯤꯜꯂꯒ ꯂꯩ꯫ ꯇꯣꯏꯅ ꯇꯣꯏꯅ ꯊꯥꯗꯣꯛꯂꯝꯕ ꯑꯉꯥꯡ ꯑꯣꯏꯕꯅ ꯃꯃꯥꯒ ꯂꯩꯕ ꯈꯨꯗꯤꯡ ꯁ꯭ꯔꯨ ꯁ꯭ꯔꯨ ꯅꯩꯗꯨꯅ ꯂꯩ꯫ ꯁꯅꯥ ꯏꯕꯦꯝꯃꯁꯨ ꯑꯗꯨꯃꯉꯥꯏ ꯃꯇꯝ ꯐꯪꯕ ꯈꯨꯗꯤꯡꯗ ꯊꯣꯏꯕꯤꯒꯇ ꯂꯩꯅꯤꯡꯕꯅꯤ꯫ ꯂꯥꯏꯖꯅ ꯊꯣꯏꯕꯤꯕꯨ ꯂꯛꯅꯔꯤꯉꯩꯗ ꯕꯣꯏ ꯅꯣꯛꯂꯗꯨꯅ ꯍꯥꯏꯔꯛꯏ, "ꯑꯩꯈꯣꯏ ꯊꯣꯏꯕꯤ ꯌꯥ ꯇꯦꯛꯄꯤꯗꯨꯅꯤꯗꯅ ꯁꯤꯗꯤ꯫" ꯋꯥꯍꯩꯗꯨꯗ ꯊꯣꯏꯕꯤ ꯁꯨꯒꯠꯂꯤ꯫ "ꯇꯦꯛꯆꯗꯕꯗꯣ ꯑꯩꯈꯣꯏꯗꯤ ꯅꯪꯅꯤ ꯃꯌꯥ ꯇꯦꯛꯄꯗꯤ꯫" "ꯇꯦꯛꯆꯗꯦꯅꯦ ꯑꯩꯈꯣꯏꯗꯤ, ꯄꯥꯈꯪ ꯐꯥꯖꯔꯕꯗꯣ ꯅꯍꯥꯟꯅ꯫" "ꯑꯩ ꯂꯩꯁꯥꯕꯤ ꯐꯥꯖꯔꯕꯗꯣ꯫ ꯄꯥꯕꯣꯏ, ꯅꯪ ꯎꯗ꯭ꯔꯥ? ꯑꯩ 3 ꯌꯔꯁꯀꯤ ꯕꯥꯔꯗꯦ ꯇꯧꯈ꯭ꯔꯕꯗꯣ꯫" ꯕꯣꯏ ꯅꯣꯛꯃꯤ ꯅꯣꯛꯃꯤ ꯀꯣꯐꯤꯗꯣ ꯊꯝꯂꯝꯂꯒ ꯂꯥꯏꯖꯗꯒꯤ ꯊꯣꯏꯕꯤꯗꯣ ꯂꯧꯔꯒ ꯄꯣꯝꯈꯠꯂꯤ꯫ ꯑꯉꯥꯡꯗꯨ ꯏꯃꯨꯡꯒꯤ ꯃꯤ ꯅꯠꯇꯅ ꯃꯤꯅ ꯂꯧꯕ ꯌꯥꯕ ꯑꯉꯥꯡ ꯅꯠꯇꯦ꯫ ꯕꯣꯏ ꯈꯛꯇꯅꯤ ꯃꯥꯅ ꯌꯥꯔꯤꯕ꯫ ꯃꯔꯝ ꯑꯁꯤ ꯂꯩꯕꯅꯁꯨ ꯂꯥꯏꯖꯅ ꯃꯐꯝꯗꯨꯗ ꯄꯨꯔꯛꯄꯅꯤ꯫ ꯍꯥꯏꯅ ꯍꯥꯏꯅ ꯈꯨꯗꯥꯡꯒꯤ ꯘꯔꯤꯗꯨꯗ ꯍꯥꯏꯐꯦꯠ ꯌꯦꯡꯂꯒ ꯁꯅꯥ ꯏꯕꯦꯝꯃ ꯍꯧꯒꯠꯂꯛꯏ꯫ "ꯑꯗꯨꯗꯤ ꯊꯣꯏꯕꯤꯁꯦ ꯊꯅꯝꯃꯒꯦ꯫ ꯃꯃꯥꯗꯣ ꯍꯣꯝ ꯆꯠꯅꯤꯡꯉꯤ ꯍꯥꯏ꯫ ꯀꯀꯥ ꯆꯥꯎꯕ ꯍꯣꯏ ꯌꯥꯎꯔꯒ ꯉꯥꯏꯍꯥꯛ ꯄꯨꯕꯤꯔꯨꯒꯦ ꯇꯧꯕꯅꯤ꯫ ꯂꯝꯕꯤꯁꯨ ꯈꯔ ꯅꯨꯡꯉꯥꯏꯇꯦ꯫ ꯑꯗꯨꯅ ꯊꯣꯏꯕꯤꯁꯦ ꯄꯨꯅꯤꯡꯗ꯭ꯔꯦ꯫ ꯈꯔ ꯌꯦꯡꯕꯤꯔꯝꯃꯣ ꯗꯥ ꯕꯣꯏ꯫" ꯕꯣꯏ ꯃꯀꯣꯛ ꯇꯞꯅ ꯅꯣꯝꯂꯒ, "ꯍꯣꯏꯅꯦ, ꯍꯣꯏꯅꯦ, ꯅꯪꯅ ꯊꯥ ꯑꯃ ꯍꯜꯂꯛꯇꯒꯦꯔꯥ, ꯆꯍꯤ ꯑꯃ ꯍꯜꯂꯛꯇꯒꯦꯔꯥ, ꯅꯪ ꯂꯩꯇ꯭ꯔꯁꯨꯅꯦ, ꯊꯣꯏꯕꯤꯗꯤ ꯈꯨꯠ ꯑꯣꯏꯁꯤꯅ ꯁꯤꯠ ꯅꯥꯟꯅ ꯌꯣꯛꯄꯤꯒꯦ꯫" ꯂꯥꯏꯖꯅ ꯈꯨꯝꯗ꯭ꯔꯤꯉꯩ ꯊꯣꯏꯕꯤꯅ ꯃꯌꯥ ꯑꯇꯦꯛꯄꯗꯨꯒ ꯈꯨꯝꯂꯛꯏ꯫ "ꯑꯩ ꯅꯪꯒ ꯂꯩꯅꯤꯡꯗꯦ, ꯃꯃꯥꯒ ꯂꯩꯗꯣꯏꯅꯦ꯫ ꯑꯩꯈꯣꯏ ꯃꯃꯥ ꯊꯕꯛ ꯆꯤꯟꯕꯒꯤ ꯊꯝꯃꯒ, ꯄꯥꯕꯣꯏ, ꯅꯪ ꯑꯗꯨꯃꯥꯏ ꯍꯥꯏꯅꯣ꯫ ꯑꯩ ꯅꯪꯒ ꯂꯩꯅꯤꯡꯗꯦ꯫" ꯊꯣꯏꯕꯤ ꯕꯣꯏꯗ ꯌꯦꯡꯂꯒ ꯅꯣꯛꯂꯝꯗꯨꯅ ꯂꯥꯏꯖꯗ ꯑꯃꯨꯛ ꯑꯣꯟꯁꯤꯜꯂꯤ꯫ "ꯅꯣꯏ ꯁꯥꯒꯩꯒꯤ ꯅꯤꯉꯣꯜꯁꯤꯡꯁꯤꯅ ꯑꯩ ꯄꯥꯝꯗꯕꯁꯤꯗꯤ, ꯑꯉꯥꯡꯁꯤꯐꯥꯎ ꯍꯦꯛ ꯌꯥꯎꯅ ꯄꯥꯝꯗꯦꯗ꯫" ꯐꯥꯒꯤ ꯑꯣꯏꯔꯁꯨ ꯂꯥꯏꯖꯗ ꯅꯨꯡꯉꯥꯏꯖꯗꯦ꯫ ꯑꯗꯨꯕꯨ ꯋꯥꯔꯤꯗꯣ ꯃꯈꯥ ꯁꯥꯡꯊꯔꯔꯣꯏꯒꯦ ꯈꯜꯂꯤ꯫ ꯑꯗꯨꯃꯛꯄꯨ ꯋꯥꯈꯜ ꯑꯃꯗ ꯆꯤꯡꯅꯅ ꯕꯣꯏꯕꯨ ꯌꯦꯡꯂꯒ ꯍꯥꯏꯔꯛꯏ, "ꯑꯗꯨꯅ ꯗꯥ ꯕꯣꯏ, ꯊꯣꯏꯕꯤꯁꯤꯗ ꯂꯩꯍꯧꯕꯁꯦ꯫" ꯕꯣꯏꯅ ꯃꯔꯛ ꯊꯠꯂꯛꯏ, "ꯀꯩꯁꯨ ꯇꯧꯔꯣꯏꯗ, ꯉꯁꯤ ꯃꯥ ꯂꯥꯛꯄ ꯅꯨꯃꯤꯠ ꯅꯠꯇꯦ꯫ ꯅꯨꯃꯤꯠꯀ ꯈꯥꯏꯗꯣꯛꯑꯒ ꯂꯥꯛꯄ ꯅꯨꯄꯥꯅꯤ꯫ ꯃꯔꯝ ꯂꯩꯇ꯭ꯔꯒꯗꯤ ꯑꯩꯒꯤ ꯅꯥꯛꯇ ꯂꯥꯛꯇꯕꯅꯤ꯫" ꯁꯅꯥ ꯏꯕꯦꯝꯃ ꯁꯣꯔ ꯑꯃꯨꯛꯇꯪ ꯍꯣꯟꯗꯣꯛꯂꯒ ꯅꯣꯛꯃꯤ ꯅꯣꯛꯃꯤ ꯇꯧꯏ꯫ ꯕꯣꯏꯅ ꯄꯝꯂꯤꯕ ꯊꯣꯏꯕꯤꯒꯤ ꯃꯈꯨꯠ ꯂꯧꯗꯨꯅ ꯃꯅꯝ ꯅꯝꯕꯤꯔꯝꯂꯒ ꯍꯥꯏ, "ꯊꯣꯏꯕꯤ, ꯂꯝ ꯍꯦꯟꯗꯕꯤ ꯄꯥꯕꯣꯏꯒ ꯂꯩꯔꯝꯃꯨꯀꯣ꯫ ꯏꯆꯥꯗꯤ ꯃꯔꯝ ꯃꯣꯛꯄꯅꯤ, ꯃꯃꯥ ꯊꯨꯅ ꯂꯥꯛꯀꯦ꯫" ꯊꯣꯏꯕꯤ ꯃꯀꯣꯛ ꯇꯞꯅ ꯅꯣꯝꯃꯤ꯫ ꯂꯥꯏꯖ ꯕꯣꯏꯗ ꯍꯥꯏꯐꯦꯠ ꯌꯦꯡꯂꯝꯂꯒ ꯊꯣꯛꯈ꯭ꯔꯦ꯫ ꯃꯃꯥꯅ ꯆꯠꯈꯤꯕꯗꯣ ꯉꯥꯏꯍꯥꯛ ꯌꯦꯡꯂꯝꯂꯒ ꯊꯣꯏꯕꯤ ꯃꯈꯣꯡ ꯃꯆꯥꯗꯣ ꯐꯤꯡ ꯐꯤꯡ ꯀꯥꯎꯗꯨꯅ ꯀꯨꯝꯅꯕ ꯍꯣꯠꯅꯔꯛꯏ꯫ "ꯑꯩ ꯃꯈꯥꯗ ꯊꯝꯃꯣ, ꯑꯩ ꯃꯈꯥ ꯁꯥꯟꯅꯒꯦ꯫" "ꯃꯁꯤꯒꯤ ꯄꯤꯛꯇ꯭ꯔꯨꯁꯤꯅ ꯆꯀ꯭ꯔꯤ ꯑꯃ ꯍꯦꯛ ꯇꯧꯏ꯫ ꯁꯥꯟꯅꯔꯣ, ꯁꯥꯟꯅꯔꯣ꯫ ꯀꯗꯥꯏꯗ ꯁꯥꯟꯅꯒꯦꯒꯦ? ꯑꯩꯅ ꯁꯦꯝꯂꯤ ꯃꯌꯥꯝꯁꯦ ꯅꯪꯒꯤꯅꯤ꯫" ꯋꯥꯍꯩꯗꯨꯗ ꯊꯣꯏꯕꯤ ꯃꯆꯤꯟ ꯈꯨꯝꯗꯨꯅ ꯅꯣꯛꯁꯤꯜꯂꯝꯃꯒ ꯃꯥꯅ ꯍꯦꯛ ꯍꯦꯛ ꯁꯥꯟꯅꯐꯝ ꯑꯗꯣꯝꯗ ꯆꯦꯟꯈ꯭ꯔꯦ꯫ ꯃꯍꯧꯁꯥꯅ ꯊꯣꯏꯕꯤ ꯂꯥꯛꯂꯗꯤ ꯀꯦꯐꯦ ꯃꯅꯨꯡ ꯑꯗꯨꯗ ꯀꯣꯏꯆꯦꯟ ꯆꯦꯜꯂꯒ ꯁꯥꯟꯅꯕꯅꯤ꯫ ꯄꯥꯛꯅ ꯈꯤꯜꯂꯤꯕ ꯇꯤꯚꯤ ꯃꯃꯥꯡꯗ ꯆꯪꯁꯤꯜꯂꯒ ꯊꯣꯏꯕꯤ ꯗꯥꯟꯁ ꯑꯃꯨꯛ ꯇꯧꯏ꯫ ꯂꯥꯏ ꯐꯗꯤꯕꯤ ꯈꯔ ꯗꯦꯀꯣꯔꯦꯁꯟ ꯑꯣꯏꯅ ꯄꯔꯦꯡ ꯊꯝꯂꯤꯕ ꯑꯗꯣꯝꯗ ꯑꯃꯨꯛ ꯆꯦꯟꯁꯤꯜꯂꯤ꯫ ꯑꯗꯨꯒ ꯃꯈ꯭ꯋꯥꯡ ꯃꯦꯠꯇꯨꯅ ꯂꯥꯏꯙꯤꯁꯤꯡ ꯑꯗꯨꯗ ꯑꯣꯟꯁꯤꯜꯂꯒ ꯀꯔꯤ ꯀꯔꯤꯅꯣ ꯋꯥꯔꯤ ꯁꯥꯟꯅꯔꯤ꯫ ꯀꯁꯇꯃꯔ ꯍꯥꯡꯕꯅꯁꯨ ꯊꯣꯏꯕꯤꯗꯨ ꯌꯥꯝ ꯅꯨꯡꯉꯥꯏꯅ ꯁꯥꯟꯅꯖꯩ꯫ ꯉꯥꯏꯍꯥꯛ ꯂꯩꯔꯒ ꯇꯦꯕꯜ ꯀꯥꯈꯠꯂꯒ ꯆꯣꯡꯗꯨꯅ ꯑꯃꯨꯛ ꯁꯥꯟꯅꯩ꯫ ꯃꯍꯧꯁꯥꯒꯨꯝ ꯕꯣꯏꯅ ꯁꯥꯟꯅꯔꯤꯕꯗꯣ ꯂꯥꯞꯇꯛꯅ ꯌꯦꯡꯂꯒ ꯂꯩꯔꯝꯕꯅꯤ꯫ ꯇꯥꯟꯖꯥꯗꯨꯗ ꯃꯥꯒꯤꯗ ꯊꯕꯛ ꯇꯧꯕ ꯅꯨꯄꯤ ꯃꯆꯥ ꯑꯃꯅ ꯀꯧꯔꯛꯏ, "ꯗꯗꯥ, ꯃꯅꯨꯡꯗ ꯂꯩꯕ ꯀꯣꯐꯤ ꯃꯦꯆꯤꯟꯗꯣ ꯌꯥꯈꯤꯗ꯭ꯔꯦ꯫ ꯀꯗꯥꯏꯗ ꯌꯥꯗꯕꯅꯣ ꯌꯦꯡꯕꯤꯔꯒ ꯁꯦꯝꯕꯒꯤ ꯃꯤ ꯀꯧꯕꯤꯌꯣ꯫" ꯕꯣꯏ ꯊꯣꯏꯕꯤꯔꯣꯝꯗ ꯍꯥꯏꯐꯦꯠ ꯌꯦꯡꯂꯛꯏ꯫ ꯑꯁꯥꯕꯨ ꯍꯤꯅꯥꯎ ꯑꯃ ꯄꯥꯏꯔꯒ ꯀꯣꯏꯂꯥꯡ ꯂꯥꯡꯗꯨꯅ ꯁꯥꯟꯅꯔꯤ꯫ ꯃꯗꯨ ꯎꯕꯗ ꯕꯣꯏ ꯅꯨꯄꯤ ꯃꯆꯥꯗꯨꯗ ꯍꯥꯏꯔꯛꯏ, "ꯂꯥꯛꯑꯣ, ꯂꯥꯛꯑꯣ, ꯑꯩ ꯌꯦꯡꯒꯦ꯫" ꯃꯇꯝ ꯑꯁꯤꯅ ꯇꯝꯕ ꯉꯝꯗꯕ ꯃꯇꯝ ꯑꯣꯏꯕꯅ ꯈꯪꯍꯧꯗꯦ ꯅꯣꯡꯖꯨ ꯅꯨꯡꯁꯥ꯫ ꯅꯨꯡꯁꯥ ꯏꯁꯥ ꯁꯥꯅ ꯂꯩꯔꯝꯕꯗꯒꯤ ꯅꯨꯃꯤꯗꯥꯡ ꯋꯥꯏꯔꯝ ꯂꯩꯁꯤꯜꯂꯛꯄꯗꯨꯗ ꯅꯣꯡꯅ ꯄꯨꯝꯃꯝ ꯃꯝꯁꯤꯜꯂꯛꯂꯦ꯫ ꯆꯨꯕꯃꯛꯇꯤ ꯆꯨꯗ꯭ꯔꯤ, ꯑꯗꯨꯕꯨ ꯑꯇꯤꯌꯥꯗꯗꯤ ꯃꯅꯝ ꯐꯪꯂꯦ꯫ ꯅꯣꯡ ꯃꯃꯤꯠ ꯈꯥꯛꯇꯨꯅ ꯑꯃꯨꯛ ꯑꯃꯨꯛ ꯃꯩꯅ ꯈꯪꯉꯥꯟ ꯈꯪꯉꯥꯟ ꯉꯥꯜꯂꯛꯄꯗꯣ ꯀꯣꯏꯆꯦꯟ ꯆꯦꯜꯂꯒ ꯁꯥꯟꯅꯔꯝꯕ ꯊꯣꯏꯕꯤꯅ ꯈꯥꯔꯤꯕ ꯒ꯭ꯂꯥꯁ ꯑꯗꯨꯗꯒꯤ ꯃꯌꯦꯛ ꯁꯦꯡꯅ ꯎꯏ꯫ ꯉꯥꯏꯍꯥꯛ ꯆꯞ ꯂꯦꯞꯇꯨꯅ ꯌꯦꯡꯉꯝꯃꯒ ꯃꯈꯨꯠꯅ ꯄꯥꯏꯔꯝꯕ ꯂꯥꯏꯙꯤ ꯑꯗꯣ ꯂꯥꯛꯇꯅ ꯑꯃꯨꯛ ꯍꯨꯜꯂꯤ꯫ ꯊꯣꯡꯖꯤꯜ ꯆꯞ ꯆꯥꯅ ꯇꯥꯏ꯫ ꯑꯉꯥꯡꯗꯣ ꯀꯥꯐꯩ ꯀꯥꯐꯩ ꯆꯦꯟꯁꯤꯜꯂꯛꯂꯒ ꯍꯨꯏꯅꯥꯎ ꯑꯗꯣ ꯇꯥꯞ ꯈꯨꯟꯕꯅꯤ꯫ ꯑꯗꯨꯕꯨ ꯊꯣꯏꯕꯤꯅ ꯍꯦꯛ ꯅꯣꯟꯊꯈꯤꯕꯒ ꯃꯥꯒꯤ ꯃꯥꯡꯗ ꯈꯣꯡꯎꯞ ꯑꯃꯨꯕ ꯎꯞꯄ ꯃꯈꯣꯡ ꯑꯃꯅ ꯂꯦꯞꯁꯤꯜꯂꯛꯄꯒ ꯇꯥꯟꯖꯥ ꯍꯦꯛ ꯆꯞ ꯆꯥꯏ꯫ ꯃꯤ ꯀꯥ ꯍꯦꯟꯅ ꯂꯣꯏꯅꯗꯕ ꯑꯉꯥꯡꯒ ꯑꯣꯏꯔꯦ꯫ ꯊꯣꯏꯕꯤ ꯐꯨꯛ ꯍꯧꯒꯠꯇꯨꯅ ꯂꯦꯞꯄꯒ ꯅꯨꯄꯥꯗꯨꯗ ꯀꯤꯔꯨꯞ ꯀꯤꯔꯨꯞ ꯌꯦꯡꯉꯤ꯫ ꯍꯨꯏꯅꯥꯎ ꯑꯗꯨꯗ ꯃꯈꯨꯠ ꯃꯆꯥ ꯑꯅꯤ ꯆꯪꯗꯨꯅ ꯀꯣꯟꯁꯤꯜꯂꯤ꯫ ꯊꯣꯡꯖꯤꯜ ꯀꯥꯟꯁꯤꯜꯂꯛꯄ ꯅꯨꯄꯥ ꯑꯗꯨꯁꯨ ꯑꯉꯥꯡꯗꯨꯗ ꯃꯃꯤꯠ ꯀꯨꯞꯇꯅ ꯉꯥꯏꯍꯥꯛ ꯌꯦꯡꯗꯨꯅ ꯂꯩ꯫ ꯂꯥꯛꯂꯤꯕ ꯃꯊꯧꯗꯨ ꯐꯥꯎ ꯀꯥꯎꯊꯣꯛꯂꯒ ꯐꯅ ꯀꯨꯏꯅ ꯌꯦꯡꯉꯤ꯫ ꯀꯣꯐꯤ ꯃꯆꯤꯟꯗꯨ ꯌꯦꯡꯂꯨꯔꯒ ꯍꯣꯕꯦ ꯍꯣꯕꯦ ꯊꯣꯔꯛꯄ ꯕꯣꯏꯁꯨ ꯑꯗꯨ ꯃꯉꯥꯏ꯫ ꯃꯥ ꯉꯥꯏꯍꯥꯛꯇꯤ ꯋꯥꯈꯜꯗ ꯃꯄꯥꯜ ꯊꯣꯛꯈꯤꯒꯦ ꯇꯧꯏ꯫ ꯊꯣꯡꯖꯤꯜꯗ ꯂꯦꯞꯂꯤꯕ ꯅꯨꯄꯥ ꯑꯗꯨꯅꯤ ꯅꯨꯄꯥꯗꯨꯗ ꯌꯦꯡꯂꯤꯕ ꯊꯣꯏꯕꯤꯅꯤ꯫ ꯆꯪꯁꯤ ꯀꯗꯥꯏ, ꯆꯪꯂꯣꯏꯁꯤ ꯀꯗꯥꯏ? ꯑꯗꯨꯕꯨ ꯃꯇꯧꯗꯨ ꯑꯁꯨꯝ ꯊꯝꯕꯗꯤ ꯌꯥꯔꯣꯏ꯫ ꯊꯣꯏꯕꯤꯒꯤ ꯑꯀꯤꯕ ꯃꯤꯠꯌꯦꯡ ꯑꯗꯨꯅ ꯑꯉꯥꯡ ꯑꯗꯣ ꯀꯤꯔꯦ ꯈꯪꯕꯅ ꯕꯣꯏ ꯇꯍꯥ ꯇꯍꯥ ꯆꯪꯁꯤꯜꯂꯛꯂꯒ ꯑꯉꯥꯡꯗꯨꯒꯤ ꯃꯈꯨꯠ ꯁꯝꯂꯒ ꯊꯣꯏꯕꯤꯒꯤ ꯃꯥꯡꯗ ꯂꯦꯞꯁꯤꯜꯂꯤ꯫ ꯇꯍꯥ ꯇꯍꯥ ꯕꯣꯏꯒꯤ ꯃꯇꯧ ꯑꯗꯣ ꯀꯔꯤꯅꯣ ꯈꯟꯅ ꯉꯥꯏꯍꯥꯛ ꯃꯨꯟꯅ ꯌꯦꯡꯂꯝꯂꯒ ꯃꯩꯔꯥꯕ ꯃꯀꯣꯛꯇꯣ ꯍꯥꯏꯐꯦꯠ ꯏꯜꯂꯒ ꯇꯞꯅ ꯍꯪꯉꯤ, "ꯀꯅꯥꯒꯤ ꯑꯉꯥꯡꯅꯣ ꯃꯥꯗꯤ?" ꯕꯣꯏ ꯊꯣꯏꯕꯤꯕꯨ ꯃꯥꯒꯤ ꯃꯔꯨꯝꯗ ꯈꯖꯤꯛꯇꯪ ꯑꯃꯨꯛ ꯊꯩꯖꯤꯜꯂꯒ ꯈꯨꯝꯃꯤ, "ꯀꯔꯤꯅꯣ ꯌꯥꯝ ꯊꯥꯖꯗꯅ? ꯅꯪꯕꯨ ꯑꯩꯒꯤꯗ ꯂꯥꯛꯄꯁꯦ ꯅꯨꯃꯤꯠ ꯊꯕꯥꯜ ꯌꯦꯡꯂꯒ ꯂꯥꯛꯇꯥꯏ?" ꯍꯪꯂꯨꯕꯅ ꯑꯃꯅꯤ, ꯈꯨꯝꯂꯛꯄꯅ ꯑꯃꯅꯤ꯫ ꯑꯗꯨꯒ ꯃꯩꯔꯥꯕꯅ ꯂꯥꯛꯄꯒꯤ ꯃꯔꯝꯁꯨ ꯑꯃꯅꯤ꯫ ꯑꯗꯨꯕꯨ ꯀꯔꯤ ꯈꯜꯂꯨꯔꯕꯅꯣ ꯈꯪꯗꯦ꯫ ꯁꯣꯔ ꯁꯥꯡꯅ ꯍꯣꯟꯗꯣꯛꯂꯝꯂꯒ ꯑꯗꯨꯃꯛ ꯇꯞꯅ ꯍꯥꯏꯔꯝꯃꯤ ꯃꯩꯔꯥꯕ, "ꯂꯝꯕꯤ ꯊꯣꯛꯄꯒꯤ ꯆꯪꯉꯛꯄꯅꯤ꯫ ꯐꯔꯦ, ꯅꯪꯁꯨ ꯆꯤꯜꯂꯕꯅꯤꯅ꯫" ꯁꯤ ꯍꯥꯏꯗꯨꯅ ꯊꯣꯛꯈꯤꯅꯕ ꯁꯦꯝ ꯁꯥꯈ꯭ꯔꯦ꯫ ꯕꯣꯏꯁꯨ ꯈꯥꯝꯕ ꯇꯧꯔꯨꯗ꯭ꯔꯦ꯫ ꯁꯝꯂꯤꯕ ꯊꯣꯏꯕꯤꯒꯤ ꯃꯈꯨꯠꯇꯣ ꯍꯦꯟꯅ ꯆꯦꯠꯅ ꯄꯥꯏꯁꯤꯜꯂꯤ꯫ ꯊꯣꯡꯖꯤꯜ ꯋꯥꯡꯃ ꯍꯦꯛ ꯂꯥꯟꯕꯒ ꯃꯩꯔꯥꯕ ꯈꯣꯡꯊꯥꯡ ꯆꯞ ꯂꯦꯞꯄꯤ꯫ ꯅꯤꯡꯁꯤꯡꯂꯛꯏ, ꯃꯥꯅ ꯊꯣꯛꯂꯝꯗꯥꯏ ꯑꯗꯨꯗ ꯃꯈꯨꯠ ꯅꯥꯝꯃꯅ ꯍꯨꯏꯅꯥꯎ ꯑꯗꯣ ꯀꯣꯜꯂꯒ ꯕꯣꯏꯒꯤ ꯃꯔꯨꯝꯗꯒꯤ ꯆꯦꯞꯊꯔꯞ ꯃꯥꯕꯨ ꯂꯣꯟꯅ ꯌꯦꯡꯍꯧꯕ ꯊꯣꯏꯕꯤꯗꯣ꯫ ꯊꯣꯏꯕꯤ ꯀꯅꯥꯅꯣ ꯈꯪꯗ꯭ꯔꯕꯁꯨ ꯃꯩꯔꯥꯕ ꯊꯣꯏꯕꯤꯒꯤ ꯃꯤꯠꯌꯦꯡ ꯑꯗꯨꯗꯤ ꯈꯪꯉꯤ꯫ ꯌꯥꯝꯅ ꯃꯨꯟꯅ ꯈꯪꯉꯤ꯫ ꯀꯔꯝꯅꯁꯨ ꯈꯪꯂꯣꯏ, ꯊꯣꯏꯕꯤꯒꯤ ꯃꯤꯠ ꯑꯅꯤꯗꯣ ꯃꯩꯔꯥꯕꯒꯤ ꯃꯤꯡꯁꯦꯜꯅꯤ꯫ ꯅꯣꯡꯊꯥꯡꯅꯤ ꯅꯪꯗꯤ ꯑꯍꯤꯡꯒꯤ, ꯅꯪꯕꯨ ꯊꯠꯈꯤ ꯅꯤꯡꯗꯨꯅ, ꯍꯧꯔꯣꯏ ꯆꯤꯡꯁꯥꯡꯗ ꯎꯄꯥꯜ ꯑꯣꯏ, ꯅꯪꯒꯤ ꯀꯜꯂꯕ ꯁꯥꯐꯨꯅ ꯈꯥꯏꯊꯕꯤꯔꯝꯃꯤ ꯑꯩꯕꯨ ꯍꯟꯖꯤꯟ ꯍꯟꯖꯤꯟ, ꯍꯟꯖꯤꯟ ꯍꯟꯖꯤꯟ꯫ ꯂꯥꯛꯈꯤ ꯑꯃꯨꯛꯁꯨ ꯃꯥꯂꯪ ꯑꯣꯏ, ꯍꯨꯝꯗꯨꯅ ꯄꯨꯈꯤ ꯊꯃꯣꯏꯕꯨ, ꯃꯤꯀꯨꯞ ꯈꯔꯒꯤ ꯈꯣꯡꯂꯣꯏꯒꯨꯝ ꯍꯨꯟꯗꯣꯛꯂꯝꯃꯤ ꯊꯃꯣꯏꯁꯦ ꯀꯥꯂꯦꯟꯒꯤ ꯂꯩꯀꯪꯂꯥ ꯃꯊꯛꯇ꯫ ꯌꯦꯡꯕꯤꯔꯝꯗ꯭ꯔꯦ ꯅꯪꯗꯤ ꯍꯟꯅ, ꯆꯠꯈꯤ ꯅꯪꯒꯤ ꯂꯝꯕꯤꯗ ꯅꯣꯡꯊꯥꯡ ꯅꯪꯒꯤ ꯍꯧꯅꯁꯥ꯫ ꯄꯥꯛꯂꯕ ꯁꯃꯨꯗ꯭ꯔꯒꯤ ꯏꯄꯥꯛꯀꯨꯝ ꯄꯥꯊꯣꯛꯂꯕꯁꯨ ꯅꯨꯡꯁꯤꯕꯅ ꯁꯃꯨꯗ꯭ꯔꯒꯤ ꯏꯁꯤꯡꯕꯨ ꯑꯆꯝꯕꯔꯥ ꯍꯥꯏꯕꯗꯨꯅꯤ꯫ ꯁꯤꯟꯊꯈꯤꯕ ꯄꯤꯔꯥꯡꯒꯤ ꯃꯌꯥꯛꯅ ꯊꯃꯣꯏꯒꯤ ꯁꯃꯨꯗ꯭ꯔ ꯃꯅꯨꯡꯗ ꯍꯨꯒꯤ ꯇꯨꯔꯦꯜ ꯆꯦꯟꯈꯤꯕ꯫ ꯉꯥꯏꯔꯤ ꯑꯃ꯭ꯔꯤꯇ ꯑꯃꯗꯤ ꯑꯆꯨꯝꯕꯒꯤ ꯑꯃ꯭ꯔꯤꯇ ꯑꯃꯇꯪ꯫ ꯗꯋꯥꯈꯥꯏꯗꯒꯤ ꯌꯥꯗꯕ ꯃꯤꯅꯤꯁꯇꯔꯁꯤꯡꯒꯤ ꯃꯅꯨꯡꯗ ꯃꯥꯡꯖꯤꯜ ꯊꯥꯔꯤꯕ ꯔꯣꯕꯔꯠ, ꯕꯣꯝ ꯕ꯭ꯂꯥꯁ ꯊꯣꯛꯂꯤꯕ ꯑꯗꯨ ꯃꯥꯒꯤ ꯀꯣꯟꯁꯇꯤꯇ꯭ꯌꯨꯑꯦꯟꯁꯤꯅꯤ꯫ ꯃꯇꯥꯡꯗꯨ ꯌꯧꯔꯛꯄꯗꯨꯗꯗꯤ ꯃꯅꯥ ꯄꯥꯏꯕ ꯌꯥꯈꯤꯗ꯭ꯔꯦ꯫ ꯃꯅꯥꯀꯣꯡꯗ ꯐꯣꯟ ꯅꯞꯂꯒ ꯁꯥꯎꯅ ꯂꯥꯎꯔꯤ, ꯀꯅꯥꯗꯅꯣ? "ꯅꯣꯏꯅ ꯌꯥꯅꯤꯡꯗꯕ ꯃꯤꯁꯤꯡꯗꯨ ꯄꯨꯂꯞ ꯍꯣꯏꯔꯒ ꯄꯨꯊꯣꯛꯑꯒ ꯕꯣꯝꯗꯨ ꯂꯝꯄꯥꯛꯇ ꯑꯣꯏꯅ ꯄꯣꯈꯥꯏꯍꯜꯂꯨꯕ ꯀꯩꯗꯧꯒꯦ? ꯏꯂꯦꯛꯁꯟ ꯃꯌꯥꯅꯤ, ꯍꯤꯡꯁꯥ ꯈꯤꯇꯪ ꯂꯦꯞꯄꯨ ꯍꯥꯏꯔꯒ ꯅꯣꯏꯅ ꯁꯥꯟꯅꯔꯤ ꯂꯤꯂꯥꯁꯤ ꯀꯩꯅꯣ?" ꯐꯣꯟꯗꯒꯤ ꯃꯤꯗꯨꯅꯁꯨ ꯁꯪꯒꯠꯂꯒ ꯈꯨꯝꯃꯛꯂ ꯃꯥꯜꯂꯦ꯫ ꯔꯣꯕꯔꯠ ꯍꯦꯟꯅ ꯁꯥꯎꯒꯠꯂꯤ꯫ "ꯅꯈꯣꯟꯒ ꯀꯟꯈꯠꯇꯅ ꯇꯧꯔꯤꯗꯨꯕꯨ ꯀꯔꯤ ꯑꯐꯕ ꯊꯕꯛ ꯇꯧꯕꯒꯤꯅꯣ? ꯅꯣꯏꯒꯤ ꯑꯗꯨ ꯑꯗꯥ ꯃꯌꯥꯝꯗꯨꯅ ꯑꯩꯒꯤ ꯏꯂꯦꯛꯁꯟꯁꯤꯗꯒꯤ ꯍꯦꯟꯅ ꯂꯨꯕ꯭ꯔꯣ? ꯑꯩꯅ ꯍꯥꯏꯔꯤꯁꯤꯅꯤ, ꯁꯤꯗꯒꯤꯗꯤ ꯏꯔꯥꯡ ꯈꯔ ꯂꯦꯞꯄꯨ꯫ ꯅꯪꯒꯤꯗꯨ ꯃꯤ ꯎꯁꯤꯠꯇꯕ ꯌꯥꯝ ꯃꯥꯜꯂꯦ꯫ ꯚꯣꯠꯀꯤ ꯀꯦꯝꯄꯦꯟ ꯆꯠꯂꯝꯗꯥꯏꯁꯤꯗ ꯀꯦꯟꯗ꯭ꯔꯗ ꯕꯣꯝ ꯕ꯭ꯂꯥꯁ ꯇꯧꯍꯟꯕꯁꯤꯗꯤ ꯑꯩꯕꯨ ꯁꯤꯡꯅꯕꯅꯤ꯫ ꯎꯄꯥꯏ ꯑꯃ ꯇꯧꯔꯒ ꯑꯩ ꯚꯣꯠ ꯀꯥꯍꯜꯂꯣ꯫ ꯀꯥꯗ꯭ꯔꯦꯗꯅ ꯏꯂꯦꯛꯁꯟꯗ ꯆꯪꯈꯤꯕ ꯄꯩꯁꯥ ꯅꯣꯏꯅ ꯂꯣꯏ ꯁꯤꯡꯒꯗꯧꯅꯤ꯫" ꯋꯥꯍꯩꯁꯤꯗꯨ ꯍꯥꯏꯔꯝꯃꯒ ꯐꯣꯟꯗꯨ ꯄꯠ ꯀꯛꯊꯠꯂꯤ꯫ ꯇꯥꯟꯖꯥꯗꯨꯗ ꯃꯥꯒꯤ PAꯗꯨ ꯆꯪꯂꯛꯏ꯫ ꯊꯣꯡꯖꯤꯟꯗ ꯂꯦꯞꯄꯒ ꯍꯥꯏ, "ꯁꯥꯔ, ꯃꯤꯇꯝ ꯑꯦꯛꯁꯄ꯭ꯔꯦꯁꯀꯤ ꯔꯤꯄꯣꯔꯇꯔ ꯑꯃ ꯁꯥꯔꯕꯨ ꯏꯟꯇꯔꯚ꯭ꯌꯨ ꯂꯧꯖꯒꯦ ꯍꯥꯏ, ꯊꯥꯖꯤꯜꯂꯛꯎꯔꯥ?" ꯃꯩ ꯍꯧꯔꯤꯉꯩ ꯇꯥꯟꯖꯥꯗꯨꯗ ꯄꯦꯇ꯭ꯔꯣꯜ ꯍꯩꯖꯤꯜꯂꯛꯂꯕꯗꯨꯗꯗꯤ ꯔꯣꯕꯔꯠ ꯈꯪꯂꯥꯎ ꯂꯥꯎꯔꯛꯏ꯫ "ꯍꯩ, ꯌꯣꯡꯈꯣꯠ ꯃꯥꯟꯕ! ꯇꯥꯟꯖꯥꯁꯤꯗ ꯀꯅꯥꯒꯤ ꯏꯟꯇꯔꯚ꯭ꯌꯨ? ꯀꯔꯝꯕ ꯑꯉꯥꯎꯕ ꯔꯤꯄꯣꯔꯇꯔꯅꯣ? ꯆꯩꯇꯨꯞꯅ ꯀꯜꯂ ꯇꯥꯟꯈꯣ!" PAꯗꯨ ꯃꯇꯤꯟꯗꯨ ꯀꯨꯠ ꯌꯣꯠꯁꯤꯜꯂꯤ꯫ ꯃꯥꯅ ꯈꯨꯝꯕ ꯅꯪꯗ꯭ꯔꯤꯉꯩ ꯍꯥꯟꯅꯅ PAꯗꯨꯒꯤ ꯇꯨꯡ ꯏꯜꯂꯒ ꯆꯪꯉꯛꯄ ꯇꯣꯟꯗꯣ ꯁꯠ ꯂꯩꯁꯤꯜꯂꯒ ꯊꯣꯡꯖꯤꯜꯗ ꯂꯦꯞꯁꯤꯜꯂꯤ꯫ ꯃꯆꯤꯟꯗꯒꯤ ꯍꯥꯏꯗꯣꯛꯂꯨꯔꯤ ꯋꯥꯗꯨꯒ ꯔꯣꯕꯔꯠ ꯁ꯭ꯋꯥꯏ ꯂꯥꯎꯏ꯫ ꯃꯊꯥ ꯁꯥꯔꯝꯕꯒ ꯃꯥꯡꯈ꯭ꯔꯦ꯫ ꯃꯈꯣꯜꯗꯣ ꯈꯪꯇꯞ ꯇꯞꯊꯈꯤꯗꯨꯅ PAꯗꯨꯗ ꯍꯥꯏꯔꯛꯏ, "ꯅꯣꯏ ꯃꯦꯗꯥꯝꯒꯤ ꯍꯩ ꯃꯍꯤ ꯑꯍꯥꯎꯕ ꯑꯃ ꯁꯦꯝꯂꯛꯑꯣꯍꯦ꯫ ꯑꯩ ꯎꯅꯕ ꯂꯥꯛꯄ ꯃꯤꯁꯤꯡꯗꯣ ꯊꯥꯖꯤꯜꯂꯛꯀꯅꯨ꯫ ꯆꯥꯗꯣ ꯑꯍꯨꯝ ꯃꯔꯤꯔꯛ ꯌꯦꯟꯁꯤꯜꯂ ꯉꯥꯏꯍꯜꯂꯣ꯫" ꯇꯧꯔꯛꯂꯤꯕ ꯐꯤꯕꯝꯗꯨꯗ PAꯗꯣ ꯅꯨꯡꯁꯤꯗꯕꯅꯗꯤ ꯂꯣꯏꯔꯕꯅꯤ꯫ ꯑꯗꯨꯕꯨ "ꯍꯣꯏ ꯁꯥꯔ" ꯇꯃꯛ ꯍꯥꯏꯔꯝꯂꯒ ꯊꯣꯛꯈ꯭ꯔꯦ꯫ ꯔꯣꯕꯔꯠꯅ ꯀꯔꯤꯁꯨ ꯍꯥꯏꯗ꯭ꯔꯤꯉꯩꯗ ꯇꯣꯟꯅ ꯄ꯭ꯔꯞ ꯄ꯭ꯔꯞ ꯆꯪꯁꯤꯜꯂꯒ ꯁꯣꯐꯥꯗꯨꯗ ꯐꯝꯖꯤꯜꯂꯤ꯫ ꯋꯥ ꯂꯥꯟ ꯉꯥꯡꯂꯝꯗ ꯕꯦꯒꯇꯒꯤ ꯆꯦ ꯀꯣꯂꯣꯝ ꯂꯧꯊꯣꯛꯅꯕ ꯍꯣꯠꯅꯩ꯫ ꯃꯍꯧꯁꯥꯅ ꯃꯤ ꯎꯅꯕꯁꯦ ꯔꯣꯕꯔꯠ ꯃꯥꯒꯤ ꯑꯣꯐꯤꯁ ꯔꯨꯝꯗ ꯎꯅꯗꯕꯅꯤ, ꯇꯣꯉꯥꯟꯕ ꯃꯤꯇꯤꯡ ꯔꯨꯝꯗꯨꯗ ꯎꯅꯕꯅꯤ꯫ ꯑꯗꯨꯕꯨ ꯇꯣꯟꯅ ꯑꯣꯐꯤꯁꯀꯤ ꯀꯥ ꯁꯣꯐꯥꯗꯨꯗ ꯐꯝꯈꯤꯕꯗꯣ ꯃꯥ ꯀꯔꯤꯁꯨ ꯍꯥꯏꯗꯦ꯫ ꯑꯍꯣꯏꯅ ꯑꯗꯨꯝ ꯆꯪꯁꯤꯜꯂꯒ ꯑꯇꯣꯞꯄ ꯁꯣꯐꯥ ꯑꯃꯗ ꯐꯝꯃꯤ꯫ ꯅꯨꯄꯤꯗꯨ ꯆꯦ ꯀꯣꯂꯣꯝꯇꯃꯛ ꯃꯇꯤꯛ ꯆꯥꯅ ꯂꯧꯊꯣꯛꯂꯒ ꯃꯁꯥꯗꯨ ꯆꯨꯝꯅ ꯐꯝꯃꯤ꯫ ꯃꯥꯅ ꯋꯥ ꯍꯥꯏꯒꯦ ꯍꯦꯛ ꯇꯧꯕꯒ ꯔꯣꯕꯔꯠꯅ ꯇꯞꯅ ꯍꯪꯂꯛꯏ, ꯏꯃꯥꯗꯤ ꯀꯝꯗꯧꯔꯤ? ꯃꯁꯥꯗꯣ ꯈꯔ ꯐꯒꯠꯄ꯭ꯔꯥ?" ꯇꯣꯟ ꯔꯣꯕꯔꯠꯇ ꯆꯨꯝꯗ꯭ꯔꯤꯡ ꯌꯦꯡꯂꯛꯂꯒ ꯈꯨꯝꯃꯤ, "ꯂꯥꯏꯚ ꯏꯟꯇꯔꯚ꯭ꯌꯨ ꯅꯠꯆꯗꯦ꯫ ꯆꯨꯝꯅꯇ ꯏꯂꯦꯛꯁꯟ ꯃꯌꯥꯁꯤꯗ ꯊꯣꯛꯍꯟꯅꯤꯡꯗꯕ ꯊꯧꯗꯣꯛ ꯀꯌꯥ ꯑꯃ ꯁꯥꯔꯒꯤ ꯑꯦꯔꯤꯌꯥꯗ ꯊꯣꯛꯄꯁꯤꯗ ꯀꯔꯝꯅ ꯗꯤꯜ ꯇꯧꯔꯤ ꯍꯥꯏꯕꯗꯣ ꯑꯩꯅ ꯋꯥꯍꯪ ꯈꯔ ꯍꯪꯖꯔꯒ ꯆꯤꯟꯅ ꯑꯗꯨꯃꯛ ꯈꯨꯝꯕꯤꯌꯨ꯫ ꯑꯩꯅ ꯗꯦꯜꯂꯤꯗ ꯃꯤꯇꯤꯡ ꯑꯃ ꯆꯠꯂꯤꯉꯩꯗ ꯏꯃꯥꯒꯤ ꯑꯣꯄꯔꯦꯁꯟꯗꯨ ꯅꯪꯍꯧꯗ꯭ꯔꯦ꯫ PA call ꯇꯧꯍꯜꯂꯒ ꯗꯣꯛꯇꯔꯁꯤꯡꯗꯨꯗ ꯆꯦꯛꯁꯤꯟꯅꯗꯤ ꯁꯤꯟꯅꯕꯅꯤ꯫ ꯀꯣꯟꯅ ꯅꯨꯡꯉꯥꯏꯔꯛꯇꯕ ꯂꯩꯔꯁꯨ ꯍꯥꯏꯔꯛꯎ꯫" ꯇꯣꯟ ꯄꯦꯟ ꯃꯈꯨꯝꯗ ꯐꯠ ꯂꯧꯊꯣꯛꯂꯒ ꯍꯥꯏꯔꯛꯏ, "ꯑꯍꯥꯟꯕ ꯋꯥꯍꯪ ꯑꯣꯏꯅ, ꯁꯥꯔꯒꯤ ꯏꯈꯨꯔꯥꯁꯨ ꯑꯣꯏꯔꯤꯕ ꯊꯧꯕ ꯃꯩꯇꯩꯒꯤ ꯃꯔꯗꯔꯗ ꯁꯥꯔꯒꯤ ꯃꯥꯏꯀꯩꯗꯒꯤ ꯔꯤꯂꯦꯇꯤꯚꯁ ꯑꯃ ꯑꯣꯏꯅ ꯅꯨꯡꯉꯥꯏꯇꯕ ꯐꯣꯡꯗꯣꯛꯄꯗꯨ ꯊꯝꯕꯤꯌꯨ꯫ ꯃꯅꯤꯄꯨꯔꯒꯤ ꯏꯔꯥꯡ ꯃꯌꯥꯝꯁꯤꯗ ꯇꯨꯝꯐꯝ ꯆꯥꯐꯝ ꯈꯪꯂꯝꯃꯣꯏ꯫ ꯑꯩꯅ ꯑꯃꯨꯛꯁꯨ ꯍꯥꯏꯔꯤꯁꯤꯅꯤ, ꯏꯃꯥꯁꯨ ꯃꯁꯥ ꯐꯕ ꯅꯠꯇꯦ꯫ ꯅꯪ ꯊꯕꯛꯁꯦ ꯇꯣꯛꯑꯣ ꯇꯣꯟ꯫ ꯌꯨꯝꯗ ꯂꯦꯡꯗꯅ ꯂꯩꯌꯨ꯫ ꯑꯩꯅ ꯃꯤꯅꯤꯁꯇꯔ ꯑꯣꯏꯔꯒ ꯅꯪꯅ ꯀꯣꯏꯆꯦꯟ ꯆꯦꯜꯂꯒ ꯊꯕꯛ ꯇꯧꯕꯁꯦ ꯑꯩ ꯅꯨꯡꯉꯥꯏꯇꯦ꯫" ꯋꯥꯍꯩ ꯑꯗꯨꯅ ꯑꯣꯏꯔ ꯃꯥꯜꯂꯦ, ꯄꯦꯟ ꯄꯥꯏꯗꯨꯅ ꯏꯒꯦ ꯍꯣꯠꯅꯔꯝꯕ ꯇꯣꯟ ꯆꯦ ꯑꯃꯗꯤ ꯀꯣꯂꯣꯝ ꯑꯗꯣ ꯇꯦꯕꯜꯗ ꯂꯪꯕꯣꯏ ꯊꯥꯗꯕꯣꯏ ꯇꯧꯔꯒ ꯐꯨꯛ ꯍꯧꯒꯠꯂꯤ꯫ ꯑꯗꯨꯒ ꯁꯥꯎꯅ ꯈꯨꯝꯃꯤ, ꯈꯣꯟꯖꯦꯜꯗꯤ ꯏꯀꯟ ꯀꯟꯗꯦ꯫ "ꯑꯩꯅ ꯋꯥꯕ ꯋꯥꯗꯕ ꯃꯗꯨ ꯅꯪꯒꯤ ꯅꯊꯧ ꯅꯠꯇꯦ꯫ ꯑꯗꯨꯒ ꯅꯪꯅ ꯑꯩꯒꯤ ꯏꯃꯥꯒꯤ ꯃꯔꯝꯗ ꯍꯪꯕꯁꯨ ꯅꯪꯒꯤ ꯅꯊꯧ ꯅꯠꯇꯦ꯫ ꯏꯕꯥꯅꯤ ꯀꯥꯏꯅꯔ ꯐꯥꯎꯕꯗ ꯅꯪꯕꯨ ꯆꯨꯝꯅꯇ ꯃꯔꯨꯞ ꯑꯃ ꯑꯣꯏꯅ ꯇꯤꯟꯅꯕꯒꯤ ꯑꯌꯥꯕ ꯑꯃ ꯑꯩꯅ ꯅꯉꯣꯟꯗ ꯄꯤꯈꯤꯕꯗꯣ ꯑꯩꯒꯤ ꯄꯨꯟꯁꯤꯗ ꯈꯥꯕꯩ ꯈꯔ ꯁꯥꯔꯛꯎ ꯍꯥꯏꯗꯨꯅ ꯄꯤꯈꯤꯕ ꯅꯠꯇꯦ꯫ ꯔꯤꯄꯣꯔꯇꯔ ꯑꯃ ꯑꯣꯏꯅ ꯂꯥꯛꯈꯤꯕ ꯑꯩꯅ ꯁꯤꯒꯨꯝꯕ ꯃꯦꯅꯔꯁꯤꯒꯤꯗꯃꯛ ꯑꯦꯛꯁꯀ꯭ꯌꯨꯁ ꯇꯧꯕꯤꯔꯣ꯫ ꯃꯇꯨꯡꯗꯗꯤ ꯏꯁꯥꯃꯛ ꯂꯥꯛꯆꯔꯣꯏ, ꯇꯤꯝꯗꯒꯤ ꯑꯃ ꯊꯥꯖꯔꯛꯂꯒꯦ꯫" ꯁꯤ ꯍꯥꯏꯗꯨꯅ ꯕꯦꯒꯇꯨ ꯇꯥꯞ ꯄꯥꯏꯈꯠꯂꯒ ꯆꯠꯈꯤꯅꯕ ꯍꯣꯠꯅꯔꯛꯏ꯫ ꯃꯥꯅ ꯁꯥꯎꯈꯤꯕꯗꯨꯗ ꯔꯣꯕꯔꯠꯁꯨ ꯍꯧꯒꯠꯂꯒ ꯇꯣꯟꯒꯤ ꯃꯈꯨꯠ ꯇꯥꯞ ꯐꯥꯏ꯫ "ꯉꯥꯏꯈꯣ ꯇꯣꯟ, ꯑꯩ ꯊꯕꯛ ꯆꯤꯜꯂꯤ꯫ ꯅꯪꯕꯨ ꯇꯣꯏꯅ ꯎꯅꯕ ꯐꯪꯗꯦ꯫ ꯅꯪꯒ ꯀꯥꯏꯅꯔꯦ ꯍꯥꯏꯔꯕꯅꯤꯅ ꯅꯪꯕꯨ ꯇꯔꯥꯏ ꯇꯔꯥꯏ ꯎꯅꯕ ꯂꯥꯛꯄꯗꯨꯁꯨ ꯉꯝꯗꯦ꯫ ꯅꯪꯅ ꯁꯥꯎꯔꯤꯗꯣ ꯀꯨꯏꯃꯜꯂꯤ ꯇꯣꯟ꯫ ꯍꯧꯈꯤꯕꯅ ꯍꯧꯈ꯭ꯔꯦ꯫ ꯍꯧꯖꯤꯛꯀꯤ ꯈꯜꯂꯨ, ꯑꯩꯈꯣꯏ ꯑꯉꯥꯡ ꯅꯠꯇ꯭ꯔꯕꯅꯤ꯫" ꯇꯣꯟ ꯄꯪꯊꯗꯦ꯫ ꯃꯗꯨꯒꯤ ꯃꯍꯨꯠ ꯃꯈꯨꯠ ꯐꯥꯔꯤꯕ ꯔꯣꯕꯔꯠꯀꯤ ꯃꯈꯨꯠꯇꯣ ꯃꯨꯛꯇꯨꯅ ꯁꯠꯇꯣꯛꯂꯒ ꯂꯥꯛꯇꯅ ꯀꯟꯊꯣꯛꯂꯒ ꯍꯥꯏꯔꯛꯏ꯫ ꯈꯨꯗꯣꯝꯕꯤ ꯑꯗꯨꯅ ꯔꯣꯕꯔꯠꯀꯤ ꯑꯣꯐꯤꯁꯇ ꯈꯤꯜꯂꯤꯕ ꯆꯧꯀ꯭ꯔꯤꯗꯨꯗ ꯊꯤꯜꯂꯒ, "ꯆꯧꯀ꯭ꯔꯤꯁꯤꯗ ꯅꯪꯅ ꯐꯝꯈꯤꯕ ꯅꯨꯃꯤꯠꯇꯨꯗꯒꯤ ꯅꯐꯝꯗ ꯂꯩꯔꯝꯕ ꯑꯩꯒꯤ ꯅꯨꯡꯁꯤꯕ ꯄꯨꯝꯕ ꯃꯥꯡꯈ꯭ꯔꯕꯅꯤ꯫ ꯃꯁꯤꯗꯒꯤ ꯀꯨꯝꯊꯔꯛꯇ꯭ꯔꯤ ꯐꯥꯎꯕꯗꯤ ꯅꯨꯡꯁꯤꯕ ꯑꯃ ꯑꯣꯏꯅ ꯅꯪ ꯑꯩꯒꯤ ꯃꯥꯏꯀꯩꯗ ꯌꯦꯡꯂꯛꯀꯅꯨ꯫ ꯃꯔꯨꯞ ꯑꯃ ꯑꯣꯏꯅ ꯑꯩꯕꯨ ꯌꯦꯡꯂꯛꯄ ꯑꯣꯏꯔꯕꯗꯤ ꯑꯩ ꯅꯪꯕꯨ ꯍꯔꯥꯎꯅ ꯃꯤꯠ ꯆꯥꯟꯅꯒꯅꯤ꯫" ꯆꯠꯈ꯭ꯔꯦ ꯃꯗꯨ ꯍꯥꯏꯔꯝꯂꯒ꯫ ꯑꯗꯨꯕꯨ ꯃꯤꯀꯨꯞꯇꯨꯗꯗꯤ ꯔꯣꯕꯔꯠꯁꯨ ꯆꯠꯈ꯭ꯔꯁꯅꯨ ꯍꯥꯏꯅ ꯈꯥꯝꯂꯨꯗ꯭ꯔꯦ꯫ ꯃꯥꯅ ꯇꯣꯟꯕꯨ ꯅꯨꯡꯁꯤꯕꯗꯒꯤ ꯆꯧꯀ꯭ꯔꯤ ꯑꯗꯨꯅ ꯂꯨꯝꯈ꯭ꯔꯕꯒꯨꯝꯅ ꯔꯣꯕꯔꯠ ꯍꯥꯟꯅꯒꯨꯝ ꯇꯨꯃꯤꯟ ꯐꯝꯊꯗꯨꯅ ꯂꯩꯍꯧꯔꯦ꯫ ꯇꯥꯈꯤꯅꯨ ꯌꯥꯗꯦ ꯅꯨꯃꯤꯠꯇꯤ ꯇꯥꯈꯤ ꯑꯗꯨꯃꯛ ꯅꯤꯡꯉꯝꯗꯅ꯫ ꯂꯣꯏꯁꯤꯜꯂꯝꯃꯨ ꯌꯥꯗꯦ ꯂꯣꯏꯁꯤꯟꯐꯝ ꯈꯪꯗ꯭ꯔꯕ ꯋꯥꯔꯤꯁꯤꯡꯅ꯫ ꯊꯝꯂꯝꯂꯤ ꯑꯗꯨꯃꯛ ꯂꯦꯡꯗꯅ, ꯊꯃꯣꯏꯗ ꯆꯩꯅꯥ ꯄꯤꯗꯨꯅ, ꯄꯨꯛꯅꯤꯡꯗ ꯂꯥꯡ ꯊꯥꯛꯇꯨꯅ꯫ ꯑꯩꯒꯤ ꯑꯣꯏꯗ꯭ꯔꯕ ꯁꯪꯁꯥꯔ ꯑꯃꯗ ꯇꯤꯟꯗꯨꯅ ꯂꯩꯔꯝꯕ ꯊꯋꯥꯏꯅ ꯇꯥꯈꯤꯕ ꯅꯨꯃꯤꯠ ꯑꯗꯨꯕꯨ ꯌꯦꯡꯂꯒ ꯇꯥꯏꯕꯪ ꯐꯥꯎꯔꯛꯇꯨꯅ ꯈꯜꯍꯜꯂꯤ, ꯍꯤꯡꯂꯤꯕꯁꯦ ꯇꯥꯏꯕꯪꯅꯤ, ꯍꯤꯡꯅꯤꯡꯕꯅ ꯃꯪꯂꯥꯟꯅꯤ꯫ ꯑꯗꯨꯒꯨꯝꯕ ꯃꯪꯂꯥꯟ ꯀꯌꯥ ꯃꯁꯤꯡ ꯈꯪꯗꯅ ꯍꯧꯈ꯭ꯔꯦ꯫ ꯅꯨꯃꯤꯠꯅ ꯇꯥꯈꯤꯕ, ꯅꯨꯃꯤꯠꯅ ꯊꯣꯔꯛꯄ ꯈꯨꯗꯤꯡꯒꯤ ꯇꯥꯏꯕꯪꯒꯤ ꯁꯤꯟꯊꯥ ꯄꯨꯗꯨꯅ ꯂꯥꯛꯄꯅ ꯃꯪꯂꯥꯟ ꯑꯗꯨꯗ ꯀꯨꯏꯅ ꯍꯤꯡꯕ ꯉꯝꯂꯝꯗꯦ꯫ ꯃꯁꯤꯃꯛꯅꯕꯨ ꯂꯛꯅꯕꯅꯤ, ꯍꯣꯝꯗꯒꯤ ꯂꯥꯛꯇꯨꯅ ꯃꯄꯥꯍꯣꯏꯕꯨ ꯌꯨꯝꯗ ꯑꯃꯨꯛ ꯊꯝꯂꯝꯃꯤ꯫ ꯑꯗꯨꯒ ꯃꯊꯟꯇ ꯕꯣꯏꯒꯤ ꯃꯅꯥꯛ ꯇꯝꯅ ꯂꯥꯛꯈꯤꯕꯅꯤ꯫ ꯃꯥꯅ ꯂꯥꯛꯄꯗ ꯃꯆꯥ ꯊꯣꯏꯕꯤ ꯇꯨꯝꯂꯝꯂꯦ꯫ ꯇꯨꯝꯂꯝꯂꯅꯤ ꯍꯥꯏꯕꯁꯨ ꯈꯟꯈꯤꯕꯅꯤ, ꯃꯔꯝꯗꯤ ꯃꯇꯝꯗꯣ ꯐꯅꯃꯛ ꯊꯦꯡꯖꯤꯟꯈ꯭ꯔꯦ꯫ ꯉꯁꯤꯗꯤ ꯕꯣꯏꯗꯣ ꯌꯨꯝ ꯐꯥꯎꯕ ꯊꯤꯟꯒꯦ ꯍꯥꯏꯗꯨꯅ ꯃꯔꯩ ꯇꯧꯔꯛꯏ꯫ ꯑꯗꯨꯕꯨ ꯂꯥꯏꯖꯅ ꯌꯥꯗꯗꯨꯅ ꯃꯃꯥ ꯃꯆꯥ ꯈꯛꯇꯃꯛ ꯂꯥꯛꯂꯦ꯫ ꯆꯠꯂꯝꯗꯥꯏꯒꯤ ꯃꯤꯀꯨꯞꯇ ꯕꯣꯏ ꯋꯥꯍꯩ ꯑꯃꯇꯪ ꯍꯥꯏꯔꯛꯏ, "ꯆꯦꯛꯁꯤꯟꯅ ꯆꯠꯂꯨ ꯁꯅꯥ꯫" ꯋꯥꯍꯩꯗꯨꯅ ꯂꯣꯏꯁꯤꯟꯈ꯭ꯔꯦ꯫ ꯑꯗꯨꯕꯨ ꯂꯥꯏꯖ ꯈꯪꯉꯤ, ꯕꯣꯏꯅ ꯃꯈꯥ ꯇꯥꯕ ꯋꯥ ꯉꯥꯡꯅꯤꯡꯂꯤ ꯍꯥꯏꯕ꯫ ꯑꯗꯨꯕꯨ ꯆꯤꯝꯕꯥꯜꯗꯒꯤ ꯃꯗꯨꯃꯇꯪ ꯍꯥꯏꯔꯝꯕꯅ ꯂꯥꯏꯖꯅ ꯑꯣꯟꯈꯠꯇꯨꯅ ꯀꯔꯤ ꯍꯥꯏꯅꯤꯡꯉꯤ ꯍꯪꯂꯝꯗ꯭ꯔꯦ꯫ ꯐꯅꯗꯤ ꯆꯤꯛꯏ ꯅꯨꯃꯤꯗꯥꯡꯗꯣ꯫ ꯒꯥꯔꯤꯒꯤ ꯃꯤꯡꯁꯦꯜꯗ ꯃꯀꯨꯞ ꯃꯀꯨꯞ ꯄꯛꯂꯛꯏ ꯁꯥꯎꯈ꯭ꯔꯕ ꯅꯣꯡꯒꯤ ꯅꯣꯡꯂꯤꯛꯁꯤꯡꯅ꯫ ꯒꯥꯔꯤ ꯊꯧꯅ ꯊꯧꯅ ꯁꯅꯥ ꯏꯕꯦꯝꯃ ꯃꯅꯤꯡꯒꯤ ꯁꯤꯠꯇ ꯇꯨꯝꯂꯤꯕ ꯃꯆꯥ ꯊꯣꯏꯕꯤꯕꯨ ꯌꯦꯡꯂꯛꯏ꯫ ꯃꯈꯨꯠꯇ ꯂꯥꯏ ꯐꯗꯤꯕꯤ ꯑꯃ ꯀꯣꯜꯂꯒ ꯅꯤꯡꯉꯥꯏꯗꯅ ꯇꯨꯝꯂꯤꯕꯗꯣ ꯃꯃꯣꯟ ꯅꯣꯛꯇꯨꯅ ꯌꯦꯡꯂꯤ꯫ ꯇꯥꯟꯖꯥꯗꯨꯗ ꯅꯥꯀꯟꯗ ꯊꯝꯂꯤꯕ ꯐꯣꯟꯗꯣ ꯈꯤꯡꯂꯛꯏ꯫ ꯃꯆꯥꯕꯨ ꯌꯦꯡꯂꯝꯕ ꯂꯥꯏꯖꯁꯨ ꯇꯧꯔꯛꯂꯤꯕ ꯃꯤꯗꯣ ꯌꯦꯡꯂꯒ ꯄꯥꯏꯈꯠꯂꯤ꯫ ꯈꯣꯟꯖꯦꯜ ꯇꯞꯂꯞ ꯈꯨꯝꯃꯤ, "ꯀꯔꯤ ꯂꯩꯔꯦ ꯅꯥꯎꯕ?" ꯅꯥꯎꯕ ꯃꯈꯨꯠꯅ ꯄꯥꯏꯔꯤꯕ ꯆꯦꯗꯨꯗ ꯌꯦꯡꯅ ꯌꯦꯡꯅ ꯇꯞꯂꯞꯅ ꯄꯤꯔꯛꯏ ꯄꯥꯎꯈꯨꯝ, "ꯃꯦꯗꯥꯝ, ꯕꯣꯝꯒꯤ ꯀꯦꯁꯁꯤ ꯌꯥꯝ ꯆꯅꯩꯅꯔꯦ꯫ ꯕ꯭ꯂꯥꯁ ꯑꯗꯨꯗ ꯌꯥꯎꯕ ꯃꯤꯁꯤꯡꯗꯣ ꯁ꯭ꯇꯣꯔꯗꯨꯒꯤ ꯁ꯭ꯇꯥꯐꯁꯤꯡ ꯑꯣꯏꯔꯝꯒꯗ꯭ꯔꯥ ꯈꯟꯅꯕꯅꯤ꯫ ꯑꯗꯨꯕꯨ ꯅꯣꯡꯉꯥꯜꯂꯝꯗꯥꯏ ꯐꯪꯕ ꯔꯤꯄꯣꯔꯠꯇ ꯃꯦꯅꯦꯖꯔꯗꯨꯅ ꯁ꯭ꯇꯥꯐ ꯑꯌꯥꯝꯕ ꯉꯁꯤꯗꯤ ꯁꯨꯇꯤ ꯉꯜꯂꯦ, ꯌꯨꯝꯗ ꯆꯠꯅꯔꯣ ꯍꯥꯏꯗꯅ ꯌꯨꯝ ꯌꯨꯝꯗ ꯂꯦꯡꯗꯅ ꯂꯩꯅꯔꯝꯃꯤ꯫ ꯉꯥꯏꯍꯥꯛꯇꯤ ꯒ꯭ꯌꯥꯟ ꯉꯥꯎꯏ ꯅꯥꯎꯕꯅ ꯍꯥꯏꯔꯛꯂꯤꯕꯗꯣ꯫ ꯋꯥꯈꯜ ꯈꯟꯕ ꯑꯃꯗꯤ ꯃꯈꯜ ꯀꯌꯥꯒꯤ ꯋꯥꯍꯪ ꯗꯔꯀꯥꯔ ꯂꯩꯕꯅ ꯂꯝꯕꯤ ꯃꯌꯥꯏꯗ ꯆꯨꯝꯗ꯭ꯔꯤꯡ ꯊꯧꯔꯝꯕ ꯒꯥꯔꯤꯗꯣ ꯇꯞꯅ ꯂꯩꯁꯤꯜꯂꯒ ꯁꯣꯔꯣꯛꯀꯤ ꯃꯆꯤ ꯑꯃꯗ ꯈꯥꯝꯃꯤ꯫ ꯈꯣꯡꯖꯣꯝꯗꯒꯤ ꯊꯧꯒꯠꯂꯛꯄꯗ ꯃꯤ ꯇꯥꯗꯕ ꯂꯧꯕꯨꯛꯀꯤ ꯂꯝꯍꯥꯡ ꯄꯔꯦꯡ ꯑꯗꯨꯗ ꯒꯥꯔꯤꯗꯨ ꯇꯔꯛ ꯇꯔꯛ ꯈꯥꯝꯂꯝꯂꯒ ꯁꯅꯥ ꯏꯕꯦꯝꯃ ꯐꯣꯟꯗꯨꯗ ꯑꯣꯟꯁꯤꯜꯂꯛꯏ, ꯍꯪꯉꯛꯏ, "ꯑꯗꯨꯗꯤ ꯕ꯭ꯂꯥꯁꯇꯨꯗ ꯁꯤꯔꯤꯕ ꯃꯤꯁꯤꯡꯗꯨꯅ ꯀꯅꯥ?" "ꯃꯗꯨ ꯀꯟꯐꯥꯔꯝ ꯇꯥꯅꯕꯒꯤ ꯐꯣꯔꯦꯟꯁꯤꯛ ꯇꯤꯝꯅ ꯀꯟꯅ ꯍꯣꯠꯅꯖꯔꯤ꯫ ꯑꯗꯨꯕꯨ ꯃꯦꯗꯥꯝ, ꯕꯣꯗꯤ ꯑꯃꯠꯇ ꯃꯄꯨꯡ ꯐꯥꯅ ꯐꯪꯗꯕ ꯃꯔꯝꯅ ꯑꯃꯁꯨ ꯑꯃꯁꯨ ꯏꯌꯥꯟ ꯌꯥꯟꯁꯤꯟꯅꯩ꯫ ꯃꯇꯝ ꯈꯔꯗꯤ ꯂꯧꯔꯅꯤ ꯍꯥꯏꯗꯅ ꯐꯣꯔꯦꯟꯁꯤꯛ ꯇꯤꯝꯗꯒꯤ ꯄꯥꯎ ꯂꯥꯛꯏ꯫ ꯑꯗꯨꯒ ꯌꯥꯝꯅ ꯉꯛꯄ ꯑꯃ ꯍꯥꯏꯔꯒꯗꯤ ꯁ꯭ꯇꯥꯐ ꯑꯃꯠꯇ ꯀꯦꯖꯨꯋꯦꯂꯤꯇꯤꯗ ꯌꯥꯎꯔꯝꯗꯕꯁꯤꯅꯤ꯫" ꯄꯥꯎ ꯃꯌꯥꯝ ꯑꯗꯨꯅ ꯀꯣꯛꯇ ꯇꯞꯅ ꯇꯞꯅ ꯍꯟꯖꯤꯜꯂꯛꯄꯗ ꯅꯨꯄꯤꯗꯣ ꯁꯣꯔ ꯐꯨꯟꯒꯠꯂꯦ꯫ ꯃꯍꯧꯁꯥꯒꯨꯝ ꯀꯣꯏꯂꯥꯎ ꯂꯥꯎꯔꯨꯕꯗꯤ ꯌꯥꯗꯕꯅ ꯁꯣꯔ ꯑꯗꯨ ꯁꯥꯡꯅ ꯍꯣꯟꯊꯔꯒ ꯈꯣꯟꯖꯦꯜ ꯑꯗꯣ ꯐꯥꯖꯤꯜꯂꯒ ꯍꯪꯉꯤ, "SP ꯁꯥꯔꯅꯗꯤ ꯀꯔꯤ ꯍꯥꯏꯔꯤ? ꯁ꯭ꯇꯥꯐꯁꯤꯡꯗꯣ ꯑꯃꯃꯝ ꯀꯧꯈꯠꯂꯒ ꯋꯥꯍꯪ ꯄꯥꯎꯍꯪ ꯇꯧꯕꯒꯤ ꯑꯣꯔꯗꯔ ꯂꯩꯕ꯭ꯔꯥ?" "ꯂꯩꯇꯦ ꯃꯦꯝ꯫ ꯍꯧꯖꯤꯛ ꯐꯥꯎꯕꯒꯤ ꯑꯣꯏꯅ ꯏꯔꯥꯡ ꯅꯦꯝꯊꯅꯕ ꯄꯕ꯭ꯂꯤꯛꯇꯗꯤ ꯑꯆꯝꯕ ꯁ꯭ꯇꯦꯠꯃꯦꯟ ꯑꯃ ꯄꯤꯒꯅꯤ꯫ ꯆꯞ ꯆꯥꯕ ꯃꯔꯝ ꯊꯣꯛꯄꯒꯤ ꯑꯣꯏꯅꯗꯤ ꯃꯅꯨꯡꯗ ꯇꯞꯅ ꯇꯧꯕꯒꯤ ꯃꯑꯣꯡꯁꯨ ꯃꯥꯜꯂꯤ꯫ ꯑꯗꯨꯕꯨ ꯍꯤꯔꯝꯁꯤꯗ ꯑꯍꯦꯟꯕ ꯏꯟꯚꯦꯁꯇꯤꯒꯦꯁꯟꯒꯤ ꯑꯣꯔꯗꯔꯗꯤ ꯂꯩꯇꯦ꯫" ꯋꯥꯍꯩꯗꯨ ꯇꯥꯕꯗ ꯁꯅꯥ ꯏꯕꯦꯝꯃ ꯁ꯭ꯇꯤꯌꯥꯔꯤꯡꯗꯨꯗ ꯀꯟꯅ ꯄꯥꯏꯁꯤꯜꯂꯒ ꯈꯥꯡꯂꯦ꯫ ꯅꯥꯎꯕꯅ ꯎꯗ꯭ꯔꯕꯁꯨ ꯃꯥꯅ ꯇꯧꯔꯝꯒꯗꯕ ꯃꯑꯣꯡꯗꯣ ꯈꯪꯕꯅ ꯏꯇꯞ ꯇꯞꯅ ꯍꯥꯏꯔꯛꯏ, "ꯄꯨꯝꯅꯃꯛ ꯄꯩꯁꯥꯅ ꯌꯥꯕ, ꯄꯋꯥꯔꯅ ꯀꯨꯞꯁꯤꯟꯕ, ꯁꯤꯒꯨꯝꯕ ꯔꯨꯜꯁꯤ ꯑꯩꯈꯣꯏ SP ꯁꯥꯔꯒꯤ ꯃꯥꯏꯟꯁꯦꯠꯇ ꯀꯌꯥ ꯂꯩꯇꯕꯒꯨꯝ ꯇꯧꯈꯤꯕꯅꯤ꯫ ꯑꯗꯨꯕꯨ ꯌꯥꯝ ꯁꯗꯟ ꯑꯣꯏꯅ ꯆꯦꯟꯖ ꯇꯧꯔꯛꯄ ꯃꯑꯣꯡꯁꯤꯗ ꯑꯩꯈꯣꯏꯕꯨ ꯌꯥꯝ ꯅꯨꯡꯉꯥꯏꯍꯟꯗꯕ ꯑꯃꯗꯤ ꯑꯣꯏꯔꯦ꯫ ꯑꯗꯨꯒ ꯄꯨꯝꯅꯃꯛꯁꯤꯒꯤ ꯃꯊꯛꯇ ꯇꯤꯝꯗꯒꯤ ꯃꯦꯗꯥꯝꯅ ꯂꯥꯞꯅ ꯂꯩꯈꯤꯕꯁꯤꯅ ꯑꯩꯈꯣꯏꯕꯨ ꯍꯦꯟꯅ ꯋꯥꯈꯜ ꯊꯣꯛꯍꯟꯗꯦ꯫ ꯑꯗꯨꯅ ꯃꯦꯗꯥꯝ, ꯑꯔꯩꯕ ꯎꯄꯥꯏ ꯇꯧꯕꯤꯔꯒ ꯇꯤꯝꯗ ꯁꯣꯏꯗꯅ ꯍꯜꯂꯛꯄꯤꯌꯨ꯫ ꯃꯦꯗꯥꯝꯒꯤ ꯇꯨꯡꯗ ꯑꯩꯈꯣꯏ ꯂꯦꯞꯂꯤ, ꯀꯥꯎꯕꯤꯒꯅꯨ꯫ ꯉꯁꯤꯒꯤꯗꯤ ꯊꯝꯖꯔꯒꯦ꯫" ꯁꯅꯥ ꯏꯕꯦꯝꯃ ꯋꯥꯗꯤ ꯉꯥꯡꯗꯦ, ꯃꯀꯣꯛ ꯇꯞꯅ ꯅꯣꯝꯃꯤ꯫ ꯅꯥꯎꯕꯁꯨ ꯐꯣꯟ ꯊꯝꯈ꯭ꯔꯦ꯫ ꯃꯍꯧꯁꯥꯅ ꯆꯤꯛꯍꯜꯂꯕ ꯃꯐꯝ ꯑꯗꯣ ꯑꯃꯨꯛꯀ ꯍꯦꯟꯅ ꯆꯤꯛꯍꯜꯂꯤ꯫ ꯋꯥꯔꯤ ꯀꯌꯥ ꯊꯣꯛꯂꯛꯄꯅ ꯋꯥꯈꯜꯒꯤ ꯃꯁꯤꯡꯁꯨ ꯍꯦꯟꯒꯠꯂꯛꯏ꯫ ꯁ꯭ꯇꯥꯐꯁꯤꯡꯗꯨ ꯅꯠꯇ꯭ꯔꯕꯗꯤ ꯀꯅꯥꯅꯣ? ꯁꯤꯔꯤꯕ ꯃꯤꯁꯤꯡꯗꯨꯅ ꯀꯅꯥ? CCTV footage ꯑꯗꯨꯗ ꯆꯪꯂꯝꯕ ꯀꯁꯇꯃꯔ ꯈꯨꯗꯤꯡꯃꯛ ꯄꯣꯠ ꯂꯩꯕ ꯂꯣꯏꯗꯨꯅ ꯊꯣꯛꯂꯛꯈꯤ꯫ ꯁ꯭ꯇꯥꯐꯁꯤꯡ ꯑꯗꯨꯅ ꯁꯨꯇꯤ ꯆꯠꯈꯤꯕ ꯑꯗꯨ CCTV footage ꯑꯗꯨꯗꯅ ꯀꯔꯤꯒꯤ ꯎꯗ꯭ꯔꯤꯕ? ꯋꯥꯍꯪ ꯀꯌꯥ ꯑꯃꯅ ꯃꯥꯕꯨ ꯇꯔꯪ ꯑꯃꯗ ꯇꯥꯎꯍꯜꯂꯤ꯫ ꯑꯗꯨꯕꯨ ꯉꯁꯤꯁꯨ ꯇꯥꯏꯕꯪꯒꯤ ꯀꯨꯝꯍꯩꯅ ꯂꯥꯏꯖꯕꯨ ꯍꯧꯗꯣꯛꯇꯨꯅ ꯊꯣꯏꯕꯤꯅ ꯃꯁꯥ ꯂꯦꯡꯕꯒꯤ ꯈꯣꯟꯖꯦꯜꯅ ꯋꯥꯈꯜꯒꯤ ꯆꯐꯨ ꯊꯨꯒꯥꯏꯈꯤ꯫ ꯃꯆꯥꯒꯤ ꯃꯈꯣꯜꯗꯨꯗ ꯁꯅꯥ ꯏꯕꯦꯝꯃ ꯇꯍꯥ ꯇꯍꯥ ꯌꯦꯡꯂꯛꯏ꯫ ꯍꯧꯒꯠꯄꯗꯤ ꯅꯠꯇꯦ꯫ ꯃꯃꯥꯏꯗꯨ ꯅꯥꯀꯜ ꯑꯃꯗ ꯑꯣꯟꯊꯣꯛꯈꯤꯕꯅꯤ꯫ ꯁꯤꯠꯇ ꯉꯥꯊꯔꯒ ꯇꯨꯝꯂꯤꯕ ꯃꯆꯥꯕꯨ ꯐꯃꯨꯡꯗ ꯅꯨꯡꯉꯥꯏꯅ ꯇꯨꯝꯍꯟꯅꯤꯡꯂꯛꯏ꯫ ꯃꯁꯤꯃꯛꯅ ꯂꯥꯏꯖ ꯒꯥꯔꯤꯗꯨ ꯊꯧꯒꯗꯕꯒꯤ ꯁ꯭ꯇꯥꯔꯠ ꯇꯧꯔꯛꯂꯦ꯫ ꯑꯗꯨꯕꯨ ꯃꯤꯀꯨꯞꯁꯤꯃꯛꯇꯗꯅꯤ ꯑꯃꯨꯛꯇꯪ ꯈꯥꯛꯈꯤꯕ ꯅꯣꯡꯈꯣꯡꯒ ꯂꯣꯏꯅꯅ ꯑꯃꯨꯕ ꯒꯥꯔꯤ ꯈꯔ ꯃꯥꯒꯤ ꯅꯥꯛ ꯌꯦꯠꯇ ꯐꯩꯖꯤꯜꯂꯒ ꯃꯊꯪ ꯃꯊꯪ ꯈꯥꯝꯂꯛꯄꯗꯣ꯫ ꯑꯗꯨꯛ ꯊꯨꯅ ꯑꯣꯏꯈꯤꯕ ꯃꯇꯧꯗ ꯂꯥꯏꯖꯁꯨ ꯑꯦꯋꯦꯔ ꯑꯣꯏꯕꯅ ꯁꯤꯠꯀꯤ ꯅꯥꯀꯟꯗ ꯍꯦꯛ ꯍꯦꯛ ꯊꯝꯕ ꯃꯥꯒꯤ ꯅꯣꯡꯃꯩꯗꯨ ꯇꯥꯞ ꯂꯥꯝꯒꯦ ꯍꯣꯠꯅꯩ꯫ ꯑꯗꯨꯕꯨ ꯅꯤꯡꯁꯤꯡꯂꯛꯏ, ꯃꯍꯥꯛ ꯁꯁꯄꯦꯟꯁꯟꯗ ꯂꯩꯕꯅ ꯈꯨꯠꯂꯥꯏ ꯂꯣꯏꯅꯗꯨꯅ ꯆꯠꯇ꯭ꯔꯦ ꯍꯥꯏꯕ꯫ ꯈꯨꯗꯛꯇ ꯃꯃꯤꯠ ꯎꯏꯁꯤꯜꯂꯒ ꯆꯤꯝꯕꯥꯜꯗ ꯁꯣꯜꯂꯤ ꯀꯔꯁ ꯋꯥꯔꯗ ꯑꯃ꯫ ꯑꯗꯨꯕꯨ ꯃꯥꯅ ꯌꯦꯡꯅ ꯌꯦꯡꯅ ꯒꯥꯔꯤ ꯑꯃꯨꯕꯁꯤꯡꯗꯨꯗꯒꯤ ꯐꯟ ꯐꯟ ꯆꯣꯡꯊꯔꯛꯄ ꯅꯨꯄꯥꯁꯤꯡꯗꯨꯅ ꯃꯥꯒꯤ ꯒꯥꯔꯤꯗꯨ ꯏꯀꯣꯏ ꯀꯣꯏꯁꯤꯟꯈ꯭ꯔꯦ꯫ ꯆꯨꯝꯅꯇ ꯀꯣꯏꯁꯤꯟꯕ ꯅꯠꯇꯦ, ꯃꯈꯨꯠꯇ ꯄꯥꯏꯔꯤꯕ ꯅꯣꯡꯃꯩꯁꯤꯡꯗꯨꯅ ꯒꯥꯔꯤꯗꯨꯗ ꯀꯥꯞꯀꯗꯕꯒꯤ ꯃꯑꯣꯡꯗ ꯇꯝꯂꯒ ꯂꯦꯞꯂꯤ꯫ ꯑꯗꯨꯒꯨꯝꯕ ꯐꯤꯕꯝ ꯑꯗꯨꯗ ꯃꯊꯟꯇ ꯑꯣꯏꯔꯝꯂꯕꯗꯤ ꯁꯅꯥ ꯏꯕꯦꯝꯃ ꯄꯥꯈꯠꯂꯝꯂꯣꯏ꯫ ꯈꯨꯠꯂꯥꯏ ꯌꯥꯎꯗ꯭ꯔꯕꯁꯨ ꯐꯣꯡꯅ ꯆꯣꯡꯊꯣꯛꯇꯨꯅ ꯂꯦꯞꯀꯅꯤ꯫ ꯑꯗꯨꯕꯨ ꯃꯊꯟꯇ ꯅꯠꯇꯦ, ꯃꯆꯥ ꯊꯣꯏꯕꯤ ꯅꯥꯀꯟꯗ ꯇꯨꯝꯂꯤ꯫ ꯃꯁꯤꯃꯛꯅ ꯋꯥꯈꯜꯗ ꯑꯀꯤꯕ ꯄꯣꯛꯂꯛꯇꯨꯅ ꯐꯣꯟꯗꯨ ꯇꯥꯞ ꯂꯧꯔꯒ ꯃꯈꯨꯠꯇꯨ ꯇꯅꯤꯛ ꯇꯅꯤꯛ ꯃꯦꯁꯦꯖ ꯑꯃ ꯌꯥꯝ ꯊꯨꯅ ꯇꯥꯏꯞ ꯇꯧꯏ꯫ "ꯂꯝꯕꯤ ꯗꯤꯁꯇꯔꯕ ꯇꯧꯔꯦ, ꯌꯥꯝ ꯂꯥꯞꯊꯣꯛꯇ꯭ꯔꯦ, ꯑꯦꯃꯔꯖꯦꯟꯁꯤ ꯗꯥꯕꯣꯏ, ꯄ꯭ꯂꯤꯖ, ꯏꯆꯥ ꯊꯣꯏꯕꯤ ꯇꯨꯝꯃꯤꯌꯦ꯫" ꯃꯦꯁꯦꯖꯇꯨ ꯅꯝꯅ ꯅꯝꯅ ꯂꯥꯏꯖ ꯃꯃꯤꯠꯇ ꯏꯔꯥ ꯆꯦꯜꯂꯛꯂꯦ꯫ ꯅꯤꯛꯂꯕ ꯃꯈꯨꯠ ꯑꯗꯨꯅ ꯁꯦꯟꯗ ꯍꯦꯛ ꯅꯝꯒꯦ ꯇꯧꯕꯒ ꯒꯥꯔꯤ ꯃꯃꯥꯡ ꯆꯞ ꯆꯥꯅ ꯅꯨꯄꯤ ꯑꯃ ꯂꯦꯞꯁꯤꯜꯂꯛꯏ꯫ ꯃꯈꯨꯠꯇ ꯈꯨꯠꯂꯥꯏ ꯄꯥꯏꯗꯨꯅ ꯗ꯭ꯔꯥꯏꯚꯔ ꯁꯤꯠꯇ ꯐꯝꯂꯤꯕ ꯂꯥꯏꯖꯗ ꯈꯨꯠꯂꯥꯏ ꯑꯗꯨ ꯇꯝꯗꯨꯅ ꯂꯦꯞꯁꯤꯜꯂꯛꯂꯤꯕ ꯅꯨꯄꯤꯗꯨ ꯎꯕꯗ ꯁꯅꯥ ꯏꯕꯦꯝꯃ ꯃꯦꯁꯦꯖ ꯊꯥꯒꯦ ꯍꯣꯠꯅꯔꯝꯕꯗꯣ ꯀꯥꯎꯈ꯭ꯔꯦ꯫ ꯃꯥꯡꯗ ꯂꯦꯞꯂꯤꯕ ꯅꯨꯄꯤ ꯑꯗꯨꯁꯨ ꯀꯨꯝꯊꯔꯛꯎ ꯍꯥꯏꯕꯒꯨꯝꯅ ꯅꯣꯡꯃꯩ ꯃꯇꯣꯟꯗꯨꯅ ꯁꯥꯏꯟ ꯇꯧꯔꯛꯏ꯫ ꯅꯤꯛꯂꯝꯕ ꯈꯨꯠ ꯐꯥꯖꯤꯜꯂꯤ, ꯁꯧꯒꯠꯂꯝꯕ ꯍꯨꯃꯥꯡ ꯇꯞꯅ ꯍꯟꯊꯍꯜꯂꯤ꯫ ꯒꯥꯔꯤ ꯑꯗꯨꯒꯤ ꯒ꯭ꯂꯥꯁꯁꯤꯡ ꯑꯗꯣ ꯃꯨꯁꯨꯛ ꯃꯨꯕ ꯑꯣꯏꯕꯅ ꯃꯄꯥꯟꯗꯒꯤ ꯎꯔꯝꯗꯦ ꯃꯅꯨꯡꯗ ꯀꯅꯥ ꯀꯅꯥ ꯇꯣꯡꯂꯤ ꯍꯥꯏꯕ꯫ ꯃꯁꯤꯃꯛꯅ ꯁꯅꯥ ꯏꯕꯦꯝꯃꯗꯨ ꯊꯣꯡꯗꯨꯒꯤ ꯃꯌꯥ ꯈꯖꯤꯛ ꯈꯛꯇꯃꯛ ꯀꯥꯗꯨꯅ ꯍꯥꯡꯗꯣꯔꯛꯂꯒ ꯊꯣꯔꯛꯂꯦ꯫ ꯃꯈꯨꯠ ꯑꯅꯤꯃꯛ ꯑꯍꯥꯡꯕꯗ ꯊꯥꯡꯒꯠꯂꯒ ꯂꯦꯞꯂꯒ ꯃꯥꯡꯗ ꯂꯦꯞꯂꯝꯕ ꯅꯨꯄꯤꯗꯨꯗ ꯑꯣꯟꯁꯤꯜꯂꯤ꯫ "ꯀꯔꯤ ꯂꯩꯔꯦ ꯂꯝꯕꯤꯁꯤꯗ?" ꯂꯤꯟꯗꯥ ꯈꯨꯝꯗꯦ꯫ ꯅꯣꯡꯃꯩꯗꯨ ꯅꯝꯅ ꯅꯝꯅ ꯆꯪꯁꯤꯜꯂꯛꯂꯒ ꯂꯥꯏꯖꯒꯤ ꯍꯛꯆꯥꯡꯗ ꯇꯥꯞ ꯇꯥꯞ ꯄꯥꯏꯗꯨꯅ ꯌꯦꯡꯂꯝꯃꯤ꯫ ꯈꯨꯠꯂꯥꯏꯒꯤ ꯃꯃꯤ ꯊꯦꯡꯅꯗ꯭ꯔꯕꯗ ꯅꯥꯀꯜ ꯑꯃꯗ ꯃꯁꯥꯗꯨ ꯑꯣꯟꯊꯣꯛꯂꯒ ꯃꯈꯨꯠ ꯈꯨꯕꯤꯗꯨ ꯊꯥꯡꯒꯠꯈꯤ꯫ ꯂꯤꯟꯗꯥꯅ ꯑꯣꯜꯂꯤꯕ ꯃꯥꯏꯀꯩ ꯑꯗꯣꯝꯗ ꯁꯅꯥ ꯏꯕꯦꯝꯃꯁꯨ ꯌꯦꯡꯂꯨꯕꯅꯤ꯫ ꯑꯗꯨꯕꯨ ꯃꯥꯅ ꯌꯦꯡꯅ ꯌꯦꯡꯅ ꯃꯥꯡ ꯑꯣꯏꯅꯅ ꯈꯥꯝꯂꯤꯕ ꯒꯥꯔꯤ ꯑꯗꯨꯗ ꯅꯨꯄꯥ ꯑꯃ ꯆꯪꯁꯤꯟꯈ꯭ꯔꯦ꯫ ꯑꯃꯨꯕ ꯁꯥꯇꯤꯟꯗꯨꯅ ꯃꯈꯨꯠ ꯅꯥꯝꯃꯅ ꯐꯠ ꯈꯟꯗꯣꯛꯂꯦ ꯍꯥꯏꯔꯒ ꯃꯈꯨꯠ ꯅꯥꯝꯃ ꯑꯃꯅ ꯃꯅꯤꯡꯒꯤ ꯊꯣꯡꯗꯣ ꯍꯥꯡꯉꯤ꯫ ꯀꯨꯏꯗꯦ, ꯃꯈꯣꯡ ꯅꯥꯝꯃ ꯂꯩꯃꯥꯏꯗ ꯆꯕꯦꯠ ꯅꯦꯠꯇꯨꯅ ꯀꯨꯝꯊꯔꯛꯄꯗꯣ꯫ ꯁꯛꯇꯝ ꯑꯗꯨ ꯎꯕꯗ ꯂꯥꯏꯖ ꯃꯌꯥ ꯈꯖꯤꯛꯇꯪ ꯀꯥꯔꯝꯕ ꯃꯥꯒꯤ ꯒꯥꯔꯤꯒꯤ ꯊꯣꯡꯗꯣ ꯊꯤꯡꯖꯤꯜꯂꯒ ꯈꯣꯡꯐꯝ ꯆꯦꯠꯅ ꯂꯦꯞꯄꯤ꯫ ꯑꯗꯨꯕꯨ ꯃꯥꯅ ꯌꯦꯡꯅ ꯌꯦꯡꯅ ꯃꯩꯔꯥꯕ ꯇꯞꯅ ꯇꯞꯅ ꯆꯪꯁꯤꯜꯂꯛꯂꯦ꯫ ꯅꯨꯄꯤꯗꯨꯒꯤ ꯅꯥꯛ ꯍꯦꯛ ꯌꯧꯕꯒ ꯏꯇꯤꯡ ꯇꯤꯡꯅ ꯂꯩꯔꯝꯕ ꯃꯥꯏꯊꯣꯡ ꯑꯗꯣ ꯅꯣꯛꯐꯦꯠ ꯇꯧꯔꯛꯇꯨꯅ ꯍꯥꯏꯔꯛꯏ, ꯃꯥꯡꯗ ꯆꯞ ꯂꯦꯞꯁꯤꯟꯗꯨꯅ, "ꯍꯜꯂꯣ DSP, ꯁꯁꯄꯦꯟꯁꯟꯒꯤ ꯂꯥꯏꯐꯁꯤꯕꯨ ꯀꯝꯗꯧꯕꯤꯔꯤꯒꯦ?" ꯂꯥꯏꯖ ꯈꯨꯗꯛꯀꯤ ꯑꯁꯥꯎꯕꯗꯨꯅ ꯃꯈꯨꯠ ꯈꯨꯇꯨꯝ ꯇꯥꯁꯤꯜꯂꯒ ꯈꯥꯡꯂꯦ꯫ ꯑꯗꯨꯕꯨ ꯃꯥ ꯈꯣꯟ ꯀꯟꯈꯠꯇꯦ꯫ ꯇꯥꯟꯖꯥꯗꯨꯗ ꯊꯣꯏꯕꯤ ꯍꯧꯔꯛꯂꯕꯗꯤ ꯄꯨꯝꯅꯃꯛ ꯂꯣꯏꯔꯦ ꯈꯟꯅ ꯏꯇꯞ ꯇꯞꯅ ꯍꯥꯏꯔꯛꯏ, "ꯃꯗꯨ ꯍꯪꯕꯒꯤꯔꯥ ꯅꯪꯅ ꯑꯩꯒꯤ ꯂꯝꯕꯤ ꯊꯠꯂꯤꯁꯦ?" ꯃꯩꯔꯥꯕ ꯅꯣꯛꯃꯤ ꯅꯣꯛꯃꯤ ꯅꯣꯟꯊꯩ ꯍꯥꯏꯐꯦꯠ꯫ ꯇꯁꯦꯡꯅꯕꯨ ꯅꯣꯛꯅꯤꯡꯂꯤꯕ꯭ꯔꯥ? ꯃꯗꯨꯁꯨ ꯃꯁꯥ ꯈꯛꯇꯅ ꯈꯪꯂꯅꯤ꯫ ꯃꯃꯥꯏꯗꯣ ꯑꯃꯨꯛ ꯍꯥꯏꯒꯠꯂꯒ ꯈꯨꯝꯃꯤ, "ꯑꯩꯅ ꯅꯉꯣꯟꯗꯒꯤ ꯀꯔꯤ ꯄꯥꯝꯃꯤ, ꯑꯩꯒꯤ ꯑꯄꯥꯝꯕ ꯀꯔꯤꯅꯣ, ꯅꯪꯅ ꯃꯌꯦꯛ ꯁꯦꯡꯅ ꯈꯪꯕꯅꯤ꯫ ꯅꯪ ꯈꯛꯇꯅ ꯑꯩꯒꯤ ꯑꯄꯥꯝꯕꯕꯨ ꯃꯨꯟꯅ ꯈꯪꯕꯅꯤ꯫" ꯋꯥꯍꯩꯗꯨ ꯍꯥꯏꯅ ꯍꯥꯏꯅ ꯃꯩꯔꯥꯕ ꯃꯥꯏꯊꯣꯡꯗ ꯅꯣꯛꯂꯝꯕ ꯃꯤꯅꯣꯛꯅ ꯇꯞꯅ ꯇꯞꯅ ꯃꯥꯡꯈꯤꯕꯗꯣ ꯁꯅꯥ ꯏꯕꯦꯝꯃ ꯎꯔꯝꯗꯅ ꯁꯥꯎꯅ ꯍꯪꯉꯤ ꯑꯃꯨꯛꯁꯨ, "ꯂꯩꯁꯨ ꯂꯩꯇꯕ ꯐꯥꯏꯜ ꯑꯃ ꯄꯤꯔꯛꯎ ꯍꯥꯏꯕꯗꯨꯔꯥ? ꯃꯗꯨꯔꯥ ꯅꯪꯅ ꯄꯥꯝꯃꯤꯁꯦ? ꯁꯨꯛꯂꯩ ꯂꯩꯇꯕ ꯄꯣꯠ ꯑꯃꯕꯨ ꯑꯩꯅ ꯀꯃꯥꯏꯅ ꯄꯤꯒꯅꯤ?" ꯃꯩꯔꯥꯕ ꯃꯀꯣꯛꯇꯨ ꯅꯥꯛ ꯌꯦꯠ ꯍꯥꯏꯗꯨꯅ ꯑꯃꯨꯛꯁꯨ ꯅꯣꯛꯏ, ꯅꯣꯛꯅꯤꯡꯗꯅ꯫ "ꯑꯩꯕꯨ ꯅꯉꯣꯟꯗ ꯄꯤꯔꯛꯎ ꯍꯥꯏꯈꯤꯕ꯭ꯔꯥ? ꯅꯁꯥꯅ ꯈꯪꯅ ꯊꯤꯜꯂꯛꯎ ꯍꯥꯏꯕꯅꯤ꯫ ꯑꯩ ꯐꯥꯏꯜꯗꯨ ꯄꯥꯝꯃꯤ꯫ ꯑꯩꯒꯨꯝꯕ ꯐꯥꯏꯜ ꯑꯗꯨ ꯄꯥꯝꯕ ꯃꯤ ꯌꯥꯝ ꯂꯩ ꯍꯥꯏꯕ ꯅꯪꯒꯤ ꯑꯐꯕ ꯕ꯭ꯔꯦꯟꯗꯨꯅ ꯈꯪꯉꯝꯃꯣꯏ꯫ ꯑꯩꯅ ꯉꯁꯤ ꯂꯥꯛꯄꯗꯤ ꯐꯥꯏꯜꯗꯨ ꯅꯤꯕ ꯅꯠꯇꯦ, ꯋꯥ ꯍꯥꯏꯒꯦ ꯂꯥꯛꯄꯅꯤ꯫ ꯌꯥꯝꯅ ꯂꯨꯕ ꯋꯥ ꯑꯃ꯫" ꯋꯥꯍꯩꯗꯨꯅ ꯂꯥꯏꯖꯒꯤ ꯑꯀꯟꯕ ꯃꯤꯍꯨꯜꯗꯣ ꯈꯖꯤꯛꯇꯪ ꯇꯞꯊꯔꯛꯀꯦ ꯇꯧꯏ꯫ ꯈꯪꯗꯦ, ꯇꯥꯒꯅꯤ ꯈꯜꯂꯤꯕ꯭ꯔꯥ ꯇꯥꯅꯤꯡꯅ ꯉꯥꯏꯕ ꯋꯥꯍꯩꯁꯤꯡ꯫ ꯑꯗꯨꯕꯨ ꯃꯤꯀꯨꯞ ꯑꯃꯒꯤ ꯋꯥꯈꯜꯅꯤ, ꯑꯄꯥꯏꯕ ꯂꯩꯆꯤꯜꯒꯨꯝꯅ ꯁ꯭ꯋꯥꯏ ꯃꯥꯡꯈꯤ꯫ ꯃꯩꯔꯥꯕ ꯈꯣꯡꯀꯥꯞ ꯑꯃ ꯆꯪꯁꯤꯜꯂꯛꯂꯒ ꯈꯣꯟꯖꯦꯜ ꯇꯞꯂꯞ ꯍꯥꯏꯔꯝꯃꯤ꯫ ꯈꯣꯟꯊꯣꯛ ꯑꯗꯨ ꯑꯁꯥꯎꯕꯅꯤ꯫ "ꯅꯁꯥꯅ ꯈꯪꯅ ꯄꯤꯔꯛꯑꯣ ꯍꯥꯏꯕꯅꯤ꯫ ꯑꯗꯨꯕꯨ ꯅꯪꯅ ꯄꯤꯅꯤꯡꯕ ꯃꯇꯝꯗ ꯄꯤꯌꯨ ꯍꯥꯏꯕ ꯑꯃꯗꯤ ꯑꯩꯅ ꯄꯟꯈꯤꯗꯦ꯫ ꯅꯪ ꯑꯅꯝ ꯀꯜꯂꯤ ꯍꯥꯏꯕ ꯑꯩ ꯈꯪꯉꯤ꯫ ꯉꯁꯤꯗ ꯅꯠꯇꯦ, ꯉꯔꯥꯡꯗ ꯅꯠꯇꯦ, ꯑꯩꯅ ꯅꯪꯕꯨ ꯌꯥꯝ ꯃꯨꯟꯅ ꯈꯪꯉꯤ꯫ ꯑꯗꯨꯕꯨ ꯅꯪꯅ ꯑꯅꯝ ꯀꯟꯕ ꯍꯦꯜꯂꯤꯕ ꯃꯈꯩ ꯑꯩꯅ ꯍꯥꯠꯄ ꯃꯤꯒꯤ ꯃꯁꯤꯡ ꯍꯦꯟꯒꯅꯤ꯫ ꯑꯩꯅ ꯆꯥꯏꯈꯥꯏꯔꯛꯄ ꯂꯣ ꯑꯦꯟ ꯑꯣꯔꯗꯔ ꯇꯥꯁꯤꯟꯕ ꯉꯝꯂꯛꯇꯕ ꯃꯇꯝꯗ ꯑꯩꯒꯤ ꯅꯥꯛꯇ ꯂꯥꯛꯎ꯫ ꯑꯩ ꯅꯪꯕꯨ ꯉꯥꯏꯔꯝꯒꯦ꯫" ꯍꯥꯏꯒꯗꯕ ꯂꯣꯏꯔ ꯃꯥꯜꯂꯦ, ꯊꯧꯁꯥꯗꯅ ꯂꯩꯊꯣꯛꯈꯤ꯫ ꯑꯔꯣꯏꯕꯒꯤ ꯁꯔꯨꯛꯇ ꯊꯃꯣꯏꯗ ꯋꯥꯍꯪ ꯑꯣꯏꯒꯗꯕ ꯋꯥꯍꯩ ꯄꯔꯦꯡ ꯑꯃ ꯊꯝꯂꯝꯂꯒ ꯈꯣꯡ ꯊꯥꯡꯈꯤꯒꯗꯧꯔꯦ꯫ ꯑꯗꯨꯕꯨ ꯁꯅꯥ ꯏꯕꯦꯝꯃꯒꯤ ꯋꯥꯈꯜꯅ ꯗꯂꯥꯟ ꯁꯥꯒꯠꯄ ꯍꯧꯗ꯭ꯔꯤꯉꯩꯗ ꯍꯨꯠ ꯂꯩꯊꯣꯔꯛꯇꯨꯅ ꯍꯥꯏꯔꯝꯃꯤ꯫ "ꯐꯥꯏꯜꯗꯨꯒꯤꯗꯃꯛ ꯅꯪꯕꯨ ꯉꯥꯏꯔꯝꯒꯦ ꯍꯥꯏꯕꯅꯤ꯫ ꯅꯪ ꯈꯛꯇꯒꯤ ꯑꯣꯏꯔꯕꯗꯤ ꯑꯩ ꯅꯪꯕꯨ ꯉꯥꯏꯗꯦ꯫ ꯑꯩꯒꯤ ꯅꯥꯛꯇ ꯅꯪꯅ ꯂꯥꯛꯄ ꯃꯗꯨ ꯑꯩꯅ ꯉꯥꯏꯈꯤꯕ ꯂꯩꯇꯦ꯫" ꯃꯤꯀꯨꯞꯁꯤꯗꯗꯤ ꯑꯃꯨꯛ ꯍꯟꯅ ꯂꯩꯊꯣꯛꯂꯝꯗ꯭ꯔꯦ꯫ ꯃꯤꯀꯨꯞ ꯑꯗꯨꯒ ꯃꯔꯤ ꯂꯩꯅꯗꯕ ꯃꯑꯣꯡꯗ ꯎꯠꯂꯝꯕ ꯃꯩꯔꯥꯕꯒꯤ ꯃꯇꯧ ꯑꯗꯣ ꯁꯅꯥ ꯏꯕꯦꯝꯃ ꯌꯦꯡꯍꯧꯏ꯫ ꯁꯥꯎꯅꯤꯡꯕ ꯀꯌꯥ ꯂꯩꯔꯕꯁꯨ ꯉꯁꯤꯗꯤ ꯃꯍꯧꯁꯥꯒꯨꯝꯅ ꯃꯥꯒꯤ ꯄꯥꯡꯒꯜ ꯐꯨꯗꯣꯛꯄ ꯌꯥꯕ ꯃꯇꯝꯗꯨ ꯅꯠꯇꯦ꯫ ꯃꯆꯥ ꯊꯣꯏꯕꯤ ꯍꯧꯔꯛꯂꯕꯗꯤ ꯃꯥꯒꯤ ꯄꯨꯝꯂꯣꯏ ꯂꯣꯏꯔꯕꯅꯤ ꯈꯟꯅ ꯄꯨꯝꯅꯃꯛ ꯈꯥꯡꯖꯤꯜꯂꯤ ꯂꯥꯏꯖ꯫ ꯃꯥꯅ ꯎꯄꯥꯏ ꯂꯩꯇ ꯂꯦꯞꯂꯤꯉꯩ ꯃꯩꯔꯥꯕ ꯒꯥꯔꯤꯗ ꯀꯥꯈꯠꯈꯤ꯫ ꯅꯣꯡꯃꯩ ꯅꯝꯂꯝꯕ ꯂꯤꯟꯗꯥꯁꯨ ꯃꯈꯨꯠꯇ ꯇꯞꯅ ꯍꯥꯏꯊꯔꯒ ꯂꯥꯏꯖꯒꯤ ꯒꯥꯔꯤ ꯃꯅꯨꯡꯗ ꯌꯥꯝꯅ ꯃꯨꯟꯅ ꯌꯦꯡꯉꯝꯃꯤ꯫ ꯑꯗꯨꯕꯨ ꯑꯃꯨꯕꯅ ꯍꯦꯟꯈꯤꯕꯅ ꯃꯅꯨꯡꯒꯤ ꯁꯪꯁꯥꯔꯗꯨ ꯎꯕ ꯐꯪꯗꯦ ꯂꯤꯟꯗꯥ꯫ ꯃꯩꯔꯥꯕꯅ ꯇꯣꯡꯂꯤꯕ ꯒꯥꯔꯤ ꯑꯗꯨꯃꯛꯇꯗ ꯃꯥꯁꯨ ꯀꯥꯈꯠꯈ꯭ꯔꯦ꯫ ꯅꯣꯡꯃꯩ ꯇꯝꯗꯨꯅ ꯂꯦꯞꯂꯝꯕꯁꯤꯡ ꯑꯗꯣ ꯃꯩꯔꯥꯕꯒꯤ ꯒꯥꯔꯤꯅ ꯁ꯭ꯇꯥꯔꯠ ꯇꯧꯈꯤꯕꯒ ꯃꯊꯪ ꯃꯊꯪ ꯃꯥꯒꯤ ꯃꯥꯒꯤ ꯒꯥꯔꯤꯗꯨꯗ ꯀꯥꯈꯠꯂꯒ ꯊꯧꯈꯤꯒꯗꯧꯔꯦ꯫ ꯅꯣꯡꯂꯤꯛꯅ ꯆꯣꯠꯂꯕ ꯍꯛꯆꯥꯡꯒ ꯑꯃꯝꯕ ꯃꯤꯀꯨꯞ ꯑꯗꯨꯗ ꯃꯊꯟꯇ ꯇꯔꯛ ꯇꯔꯛ ꯂꯦꯞꯍꯧꯏ꯫ ꯃꯅꯥꯏ ꯃꯁꯦꯟ ꯉꯥꯛꯇꯨꯅ ꯅꯨꯡꯉꯥꯏꯅ ꯆꯠꯈꯤꯕ ꯅꯨꯄꯥꯗꯣ ꯃꯇꯝ ꯑꯃ ꯄꯨꯟꯁꯤꯅ ꯃꯌꯣꯜ ꯆꯣꯡꯂꯤꯉꯩ, ꯋꯥꯈꯜꯅ ꯁꯔꯒ ꯌꯧꯔꯤꯉꯩ, ꯑꯍꯤꯡ ꯀꯌꯥ ꯅꯨꯡꯁꯤ ꯆꯤꯂꯣꯛꯅꯗꯨꯅ ꯂꯩꯃꯤꯟꯅꯈꯤꯕ ꯃꯍꯥꯛꯇꯨꯅꯤ ꯈꯜꯂꯨꯕꯗ ꯆꯩꯅꯥꯅ ꯁꯦꯝꯕ ꯀꯣꯝ ꯑꯃꯗ ꯋꯥꯈꯜ ꯑꯗꯨꯅ ꯄꯨꯊꯒꯦ ꯇꯧꯔꯛꯂꯕꯁꯨ, ꯒꯥꯔꯤ ꯃꯅꯨꯡꯗ ꯇꯨꯝꯂꯤꯕ ꯃꯆꯥꯕꯨ ꯅꯤꯡꯁꯤꯡꯂꯨꯕꯗ ꯁꯅꯥ ꯏꯕꯦꯝꯃ ꯀꯥꯈꯠꯂꯛꯂꯦ꯫ ꯁꯣꯝꯗ ꯑꯃꯨꯛ ꯌꯦꯡꯂꯛꯄꯗꯅ ꯌꯦꯠ ꯊꯪꯕ ꯁꯥꯏꯠ ꯃꯤꯡꯁꯦꯜꯗꯨꯗꯅꯤ꯫ ꯃꯤꯡꯁꯦꯜꯗꯨꯗꯒꯤ ꯀꯨꯏꯅ, ꯐꯅ ꯀꯨꯏꯅ ꯌꯦꯡꯂꯝꯕꯅꯤ꯫ ꯂꯥꯏꯖꯥꯅ ꯒꯥꯔꯤꯗ ꯀꯥꯗꯅ ꯃꯤꯀꯨꯞ ꯈꯔ ꯃꯪꯗꯨꯅ ꯂꯦꯞꯂꯝꯕꯗꯣ ꯐꯅ ꯀꯨꯏꯅ ꯌꯦꯡꯂꯝꯕꯅꯤ꯫ ꯑꯗꯨꯕꯨ ꯒꯥꯔꯤꯗ ꯍꯦꯛ ꯀꯥꯈꯤꯕꯒꯤ ꯃꯃꯤ ꯑꯃ ꯃꯤꯡꯁꯦꯜꯗꯨꯗ ꯇꯥꯔꯤꯕꯗꯣ ꯎꯕꯗ ꯃꯩꯔꯥꯕ ꯃꯃꯥꯏꯗꯣ ꯐꯠ ꯑꯣꯟꯊꯣꯔꯛꯂꯒ ꯅꯥꯀꯟꯗ ꯐꯝꯂꯤꯕ ꯂꯤꯟꯗꯥꯗ ꯑꯣꯟꯁꯤꯜꯂꯛꯏ꯫ "ꯀꯃꯥꯏ ꯇꯧꯔꯦ? ꯑꯍꯦꯟꯕ ꯄꯥꯎ ꯀꯔꯤ ꯂꯩ?" ꯂꯤꯟꯗꯥꯁꯨ ꯆꯞ ꯃꯥꯟꯅꯅ ꯁꯥꯏꯠ ꯒ꯭ꯂꯥꯁꯀꯤ ꯃꯤꯡꯁꯦꯜꯗꯨꯗ ꯌꯦꯡꯂꯝꯕꯅꯤ꯫ ꯃꯩꯔꯥꯕꯅ ꯋꯥ ꯉꯥꯡꯂꯛꯄꯗ ꯇꯍꯥ ꯇꯍꯥ ꯂꯩꯁꯤꯜꯂꯛꯏ꯫ "ꯇꯦꯟꯊꯥꯒꯤ ꯀꯦꯁꯇ ꯑꯩꯈꯣꯏ ꯌꯥꯎꯕ ꯏꯚꯤꯗꯦꯟꯁꯇꯣ ꯑꯩꯈꯣꯏꯗ ꯂꯩꯔꯦ꯫ ꯃꯗꯨ ꯀꯤꯅꯤꯡꯉꯥꯏ ꯑꯣꯏꯗ꯭ꯔꯦ꯫ ꯊꯧꯕꯒꯤ ꯀꯦꯁꯇꯨꯃꯗꯤ ꯂꯣꯏꯁꯤꯜꯂꯨ ꯏꯌꯥ ꯌꯥꯗꯦ꯫ ꯑꯗꯨꯕꯨ ꯃꯥꯒꯤꯁꯤꯗꯤ ꯆꯞ ꯆꯥꯕ ꯏꯚꯤꯗꯦꯟꯁ ꯂꯩ꯫" ꯃꯩꯔꯥꯕ ꯃꯀꯣꯛ ꯇꯞꯅ ꯅꯣꯝꯃꯤ꯫ ꯂꯤꯟꯗꯥꯅ ꯃꯈꯥ ꯇꯥꯔꯛꯏ꯫ "ꯕ꯭ꯂꯥꯁꯁꯤꯃꯗꯤ ꯏꯟꯚꯦꯁꯇꯤꯒꯦꯁꯟ ꯈꯔ ꯆꯠꯊꯖꯁꯅꯨ ꯍꯥꯏꯔꯤ꯫ ꯁ꯭ꯇꯦꯠ ꯁꯦꯀ꯭ꯌꯨꯔꯤꯇꯤ ꯗꯤꯄꯥꯔꯠꯃꯦꯟꯠꯁꯤꯡꯁꯦ ꯃꯀꯣꯛ ꯌꯥꯎꯗꯦ꯫ ꯑꯆꯧꯕ ꯁ꯭ꯀ꯭ꯔꯤꯟ ꯑꯃꯗ ꯎꯕꯒꯤ ꯃꯍꯨꯠ ꯊꯕꯛ ꯄꯤꯁꯤꯟꯅꯕ ꯍꯣꯠꯅꯩ꯫ ꯃꯣꯏꯒꯤꯁꯨ ꯂꯧꯁꯤꯡ ꯑꯣꯏꯅꯕ ꯏꯟꯚꯦꯁꯇꯤꯒꯦꯁꯟ ꯆꯠꯊꯔꯁꯅꯨ ꯍꯥꯏꯔꯛꯏ꯫ ꯑꯗꯨꯕꯨ ꯃꯁꯤ ꯑꯐꯕ ꯈꯣꯡꯊꯥꯡꯗꯤ ꯅꯠꯇꯦ꯫" ꯃꯩꯔꯥꯕꯁꯨ ꯐꯔꯦ ꯍꯥꯏꯕꯒꯨꯝꯅ ꯃꯀꯣꯛ ꯑꯃꯨꯛ ꯅꯣꯝꯂꯝꯂꯒ ꯅꯥꯀꯟꯗꯒꯤ ꯖꯔꯅꯦꯜ ꯑꯃ ꯇꯥꯞ ꯂꯧꯗꯨꯅ ꯐꯥꯛꯇꯣꯛꯏ꯫ ꯌꯦꯡꯅ ꯌꯦꯡꯅ ꯈꯨꯝꯃꯤ꯫ "ꯀꯔꯤꯒꯤ ꯐꯠꯇꯕꯅꯣ? ꯌꯥꯝ ꯐꯕ ꯁ꯭ꯇꯦꯞꯅꯤ ꯂꯤꯟꯗꯥ꯫ ꯌꯥꯔꯤꯈꯩ CID ꯗꯤꯄꯥꯔꯠꯃꯦꯟꯠꯗꯣ ꯃꯀꯣꯛ ꯉꯥꯎꯍꯜꯂꯣ꯫ ꯃꯣꯏꯒꯤ ꯃꯀꯣꯛꯇꯨ ꯁꯤꯖꯤꯟꯅꯃꯟꯗꯗꯅ ꯃꯤꯔꯥꯡ ꯊꯨꯔꯝꯂꯅꯤ꯫ ꯑꯗꯨꯅ ꯃꯊꯧ ꯈꯔ ꯇꯧꯍꯜꯂꯣ꯫" ꯈꯨꯝꯗꯣꯔꯛꯂꯤ ꯄꯥꯎꯈꯨꯝꯗꯨꯗ ꯂꯤꯟꯗꯥ ꯂꯥꯡꯇꯛꯅꯅ ꯌꯦꯡꯂꯛꯏ꯫ "ꯑꯗꯨꯕꯨ ꯃꯩꯔꯥꯕ, ꯀꯔꯤꯒꯨꯝꯕ ꯏꯟꯚꯦꯁꯇꯤꯒꯦꯁꯟ ꯏꯟꯆꯥꯔꯖ ꯃꯦꯗꯥꯝ DSPꯅ ꯑꯃꯨꯛ ꯑꯣꯏꯔꯛꯂꯗꯤ?" "ꯃꯥ ꯑꯣꯏꯔ ꯀꯩꯗꯧꯔꯒꯦ?" ꯃꯥꯒꯤ ꯊꯧꯁꯥꯗꯕ ꯃꯑꯣꯡꯗꯨꯗ ꯂꯤꯟꯗꯥ ꯍꯦꯟꯅ ꯂꯥꯡꯇꯛꯅꯅ ꯈꯨꯝꯃꯤ꯫ "ꯑꯗꯨꯃꯥꯏꯅ ꯍꯥꯏꯒꯅꯨ꯫ ꯑꯇꯩꯅ ꯈꯪꯗ꯭ꯔꯕꯁꯨ ꯅꯪ ꯑꯩꯅ ꯃꯨꯟꯅ ꯈꯪꯂꯕ ꯋꯥꯅꯤ꯫ She's very smart, Meiraba, very smart." ꯄꯥꯔꯝꯕ ꯖꯔꯅꯦꯜ ꯃꯈꯣꯜ ꯊꯣꯛꯅ ꯈꯨꯝꯖꯤꯜꯂꯤ꯫ ꯑꯗꯨꯒ ꯃꯩꯔꯥꯕ ꯃꯃꯥꯏꯗꯣ ꯂꯤꯟꯗꯥꯔꯣꯝꯗ ꯁꯠ ꯑꯣꯟꯁꯤꯜꯂꯒ ꯍꯪꯉꯛꯏ꯫ "ꯃꯤꯆꯪ ꯆꯪꯅꯔꯤꯕ ꯍꯥꯏꯗꯨꯔꯥ? ꯑꯗꯨꯁꯨ DSP ꯃꯦꯗꯥꯝꯗꯨꯒꯤ?" ꯂꯤꯟꯗꯥꯅ ꯋꯥ ꯈꯨꯝꯒꯦ ꯇꯧꯕꯅꯤ, ꯑꯗꯨꯕꯨ ꯋꯥꯍꯩꯗꯣ ꯆꯤꯝꯕꯥꯜꯗꯒꯤ ꯊꯣꯛꯀꯦ ꯇꯧꯔꯝꯂꯒ ꯂꯦꯞꯈꯤꯕꯒꯨꯝ ꯃꯌꯥ ꯀꯥꯔꯝꯕ ꯆꯤꯝꯕꯥꯜ ꯑꯗꯣ ꯐꯠ ꯎꯝꯁꯤꯜꯂꯤ꯫ ꯂꯤꯟꯗꯥꯗ ꯆꯣꯡꯂꯤꯕ ꯉꯥꯏꯍꯥꯛꯀꯤ ꯃꯤꯍꯨꯜꯗꯣ ꯃꯩꯔꯥꯕꯗ ꯆꯣꯡꯂꯕ꯭ꯔꯥ? ꯋꯥꯍꯩꯗꯨꯃ ꯍꯥꯏꯔꯝꯂꯒ ꯖꯔꯅꯦꯜ ꯄꯥꯗꯨꯅ ꯂꯩꯈ꯭ꯔꯦ꯫ ꯂꯤꯟꯗꯥꯁꯨ ꯃꯃꯥꯏꯗꯣ ꯅꯥꯀꯜ ꯑꯃꯗ ꯑꯣꯟꯊꯣꯛꯂꯒ ꯉꯥꯏꯍꯥꯛ ꯎꯪꯗꯨꯅ ꯂꯩ꯫ ꯆꯨꯝꯅ ꯎꯪꯕ ꯅꯠꯇꯦ, ꯋꯥꯍꯩ ꯄꯔꯦꯡ ꯑꯃꯅ ꯉꯁꯤꯁꯨ ꯑꯃꯨꯛ ꯃꯥꯕꯨ ꯅꯤꯡꯁꯤꯡꯕꯒꯤ ꯏꯄꯥꯛꯇ ꯃꯀꯣꯛ ꯄꯥꯏꯗꯨꯅ ꯅꯝꯁꯤꯜꯂꯛꯄꯅꯤ꯫ ꯍꯧꯈꯤꯕ ꯃꯇꯝꯗ꯫ ꯃꯤꯆꯪ ꯆꯪꯅꯔꯤꯕ ꯍꯥꯏꯗꯨꯔꯥ? ꯑꯗꯨꯁꯨ ꯑꯉꯥꯎꯕꯤꯗꯨꯒꯤ꯫ ꯃꯩꯔꯥꯕꯒꯤ ꯊꯑꯣꯏ ꯋꯥꯑꯣꯏꯗꯕ ꯃꯑꯣꯡꯗꯨꯗ ꯂꯤꯟꯗꯥ ꯍꯦꯟꯅ ꯁꯥꯎꯒꯠꯇꯨꯅ ꯈꯨꯝꯃꯤ꯫ ꯌꯥꯝꯕꯣ, ꯅꯪ ꯃꯤ ꯎꯁꯤꯠꯇꯕ ꯍꯦꯟꯖꯤꯜꯂꯛꯀꯅꯨ꯫ ꯑꯩꯅ ꯍꯟꯖꯤꯟ ꯍꯟꯖꯤꯟ ꯍꯥꯏꯔꯤꯁꯤꯅꯤ, ꯁꯤꯅ ꯑꯔꯣꯏꯕ ꯑꯣꯏꯌꯨ꯫ ꯃꯇꯨꯡꯗ ꯅꯪꯒꯤ ꯃꯔꯝꯗꯅꯦ ꯑꯩꯈꯣꯏ ꯁꯅꯥ ꯍꯦꯛ ꯀꯞꯍꯟꯕꯗ ꯅꯪ ꯑꯩꯅ ꯀꯩꯗꯧꯒꯦ ꯌꯦꯡꯉꯨ꯫ ꯁꯤ ꯍꯥꯏꯔꯒ ꯂꯤꯟꯗꯥꯗꯣ ꯃꯩꯔꯥꯕꯒꯤ ꯃꯈꯨꯠꯇꯒꯤ ꯆꯨꯔꯨꯞꯇꯨ ꯇꯥꯞ ꯃꯨꯜꯂꯤ꯫ ꯑꯗꯨꯒ ꯃꯥꯅ ꯑꯣꯏꯅ ꯊꯛꯂꯒ ꯌꯨꯅꯤꯚꯔꯁꯤꯇꯤꯒꯤ ꯑꯣꯏꯅ ꯂꯩꯔꯤꯕ ꯁ꯭ꯃꯣꯀꯤꯡ ꯔꯨꯝꯗꯨꯗꯒꯤ ꯊꯣꯛꯈ꯭ꯔꯦ꯫ ꯊꯣꯡꯖꯤꯜ ꯍꯦꯛ ꯌꯧꯕꯒ ꯕꯣꯏꯅ ꯆꯪꯉꯛꯄꯒ ꯃꯄꯥ ꯆꯥꯏ꯫ ꯔꯨꯃꯥꯜ ꯑꯃꯅ ꯃꯅꯥꯇꯣꯟ ꯃꯦꯜꯂꯒ ꯆꯪꯉꯛꯏꯕ ꯅꯨꯄꯥꯗꯣ ꯎꯕꯗ ꯂꯤꯟꯗꯥ ꯄꯥꯏꯔꯝꯕ ꯆꯨꯔꯨꯞꯇꯣ ꯐꯠ ꯊꯥꯡꯊꯔꯒ ꯃꯔꯨꯝꯗ ꯊꯩꯖꯤꯜꯂꯒ ꯂꯣꯠꯂꯤ꯫ ꯂꯤꯟꯗꯥꯒꯤ ꯃꯇꯧꯗꯨ ꯍꯥꯏꯐꯦꯠ ꯌꯦꯡꯂꯝꯂꯒ ꯕꯣꯏ ꯄꯩꯊꯣꯛꯇꯨꯅ ꯁꯣꯜꯂꯤ꯫ ꯅꯨꯄꯤꯅꯦꯅ ꯅꯨꯡꯁꯤꯗꯦ ꯁꯩꯇ, ꯆꯨꯔꯨꯞꯅ ꯍꯦꯛ ꯋꯥꯡꯂꯗꯅ꯫ ꯃꯗꯨꯃꯇꯪꯅꯤ ꯄꯩꯔꯞ ꯌꯦꯡꯗꯨꯅ ꯍꯥꯏꯔꯝꯕ ꯃꯅꯥꯇꯣꯟꯗꯣ ꯑꯗꯨꯃꯛ ꯃꯦꯜꯂꯒ ꯃꯩꯔꯥꯕꯒꯤ ꯅꯥꯛꯇ ꯆꯪꯁꯤꯟꯈ꯭ꯔꯦ ꯕꯣꯏ꯫ ꯃꯥꯁꯨ ꯍꯥꯏꯐꯦꯠ ꯌꯦꯡꯂꯝꯂꯒ ꯃꯐꯝꯗꯨꯗꯒꯤ ꯈꯣꯡꯂꯩ ꯊꯨꯅ ꯊꯣꯔꯛꯂꯦ꯫ ꯀꯨꯏꯍꯧꯗꯦ ꯍꯣꯕꯦ ꯍꯣꯕꯦ ꯍꯣꯁꯇꯦꯜ ꯌꯧꯅ ꯂꯥꯛꯈꯤꯕꯗꯣ꯫ ꯁꯅꯥ ꯏꯕꯦꯝꯃꯗꯣ ꯀꯞꯄꯗꯤ ꯈꯔ ꯐꯔꯝꯂꯦ꯫ ꯃꯣꯅꯥꯇꯣꯟ ꯑꯅꯤ ꯆꯪꯗꯨꯅ ꯊꯦꯝꯍꯧꯕꯅꯤ꯫ ꯍꯧꯖꯤꯛꯁꯨ ꯑꯅꯤꯗꯨꯅ ꯃꯅꯥꯛꯇ ꯐꯝꯂꯝꯃꯤ꯫ ꯀꯞꯂꯨꯕꯒꯤ ꯃꯔꯝꯗꯣ ꯑꯇꯩ ꯀꯔꯤꯒꯤ ꯅꯠꯇꯦ, ꯇ꯭ꯔꯤꯞ ꯃꯅꯨꯡꯗ ꯅꯍꯥꯟ ꯃꯩꯔꯥꯕꯅ ꯅꯝꯊꯥꯛ ꯇꯧꯗꯨꯅ ꯂꯧꯕꯤꯈꯤꯕ ꯃꯥꯒꯤ ꯗꯤꯕꯦꯠ ꯁ꯭ꯄꯤꯆꯇꯨꯗ ꯃꯤꯒꯤ ꯔꯤꯁꯔꯆ ꯄꯦꯄꯔ ꯑꯃ ꯃꯤꯛꯁ ꯇꯧꯁꯤꯟꯈ꯭ꯔꯦ꯫ ꯃꯤꯗꯨꯅ ꯄꯤꯌꯨ ꯍꯥꯏꯔꯛꯄꯗ ꯃꯩꯔꯥꯕꯒꯤ ꯃꯈꯨꯠꯇ ꯂꯩꯈꯤꯕꯅ ꯄꯤꯕ ꯉꯝꯗ꯭ꯔꯕꯗ ꯂꯥꯏꯖꯗ ꯑꯣꯏꯅ ꯑꯣꯖꯥꯗꯒꯤ ꯍꯧꯅ ꯔꯤꯁꯔꯆ ꯁ꯭ꯀꯣꯂꯔꯁꯤꯡꯅ ꯃꯥꯕꯨ ꯊꯤꯅ ꯆꯩꯔꯛꯄꯅꯤ꯫ ꯋꯥ ꯉꯥꯡꯒꯟꯗꯕ ꯑꯣꯏꯕꯅ ꯍꯣꯁꯇꯦꯜꯗ ꯀꯞꯇꯨꯅ ꯍꯜꯂꯛꯄꯗ ꯃꯈꯣꯏꯗꯤ ꯀꯔꯤ ꯇꯧꯔꯕꯅꯣ ꯍꯥꯏꯅ ꯃꯤꯍꯨꯜ ꯑꯥ ꯌꯧꯔꯨꯔꯕꯅꯤ꯫ ꯂꯤꯟꯗꯥ ꯄ꯭ꯔꯞ ꯄ꯭ꯔꯞ ꯆꯪꯁꯤꯜꯂꯒ ꯑꯇꯣꯞꯄ ꯐꯃꯨꯡ ꯃꯆꯤꯗ ꯐꯝꯊꯩ꯫ ꯑꯗꯨꯒ ꯎꯔꯥꯎ ꯊꯔꯥꯎ ꯇꯧꯔꯛꯏ꯫ ꯍꯦ, ꯅꯪꯉꯣꯟꯗ ꯀꯅꯥ ꯀꯞꯄꯨ ꯍꯥꯏꯒꯦ? ꯀꯞꯀꯅꯨ, ꯇꯥꯅꯤꯡꯗꯦ꯫ ꯅꯣꯏꯒꯤ ꯅꯤꯡꯊꯦꯝꯗꯣ ꯑꯩꯅ ꯎꯐꯨꯜꯗꯧꯅ ꯅꯩꯔꯝꯃꯕꯅꯤ꯫ ꯃꯥꯅ ꯈꯠꯅꯕ ꯍꯧꯔꯒ ꯅꯪꯅ ꯀꯞꯄꯤꯗꯨꯕꯨ ꯃꯤꯀꯤ ꯊꯤ ꯑꯦꯋꯥꯔꯗ ꯂꯧꯒꯦ ꯇꯧꯔꯤꯔꯣ ꯅꯪ? ꯀꯞꯄꯗꯤ ꯂꯦꯞꯂꯝꯗ꯭ꯔꯤ, ꯆꯥꯡ ꯍꯟꯊꯔꯛꯄ ꯈꯛꯇꯅꯤ꯫ ꯃꯔꯝꯁꯤꯅ ꯁꯅꯥ ꯏꯕꯦꯝꯃꯗꯣ ꯀꯞꯉꯥꯡ ꯇꯧꯗꯨꯅ ꯈꯨꯝꯃꯛꯏ꯫ ꯅꯪꯅ ꯀꯔꯤ ꯈꯪꯒꯦ? ꯃꯤꯒꯤ ꯑꯗꯨꯛ ꯃꯔꯨ ꯑꯣꯏꯕ ꯄꯣꯠꯇꯣ ꯑꯩꯉꯣꯟꯗ ꯊꯝꯕꯤꯌꯨ ꯍꯥꯏꯔꯒ ꯑꯩꯅ ꯏꯔꯥꯏ ꯂꯥꯏꯅ ꯃꯥꯡꯍꯜꯂꯦ ꯇꯥꯕꯗ ꯃꯤꯗꯨꯅ ꯁꯥꯎꯅꯤꯡꯕꯒꯤ ꯉꯥꯡꯉꯝꯕꯗꯣ ꯑꯩ ꯀꯌꯥꯝ ꯏꯀꯥꯏ ꯈꯪꯕ꯭ꯔꯣ? ꯄ꯭ꯔꯣꯐꯦꯁꯔꯗꯨꯅ ꯉꯥꯡꯉꯛꯏꯕ ꯈꯣꯟ, ꯑꯩ ꯑꯗꯨ ꯅꯨꯡꯉꯥꯏꯔꯝꯅꯤ ꯈꯟꯕ꯭ꯔꯣ? ꯃꯗꯨꯅ ꯀꯞꯄꯅꯤ, ꯅꯣꯏ ꯗꯥꯀꯨꯗꯣ ꯀꯤꯕꯒꯤ ꯀꯞꯄ ꯅꯠꯇꯦ꯫" "ꯀꯤꯕꯒꯤ ꯀꯞꯄ ꯅꯠꯇ꯭ꯔꯗꯤ ꯆꯠꯂꯒ ꯃꯁꯝꯗꯨ ꯐꯣꯏꯔꯨꯕ꯭ꯔꯥ? ꯃꯃꯥꯏꯗꯨꯕꯨ ꯊꯨꯒꯥꯏꯔꯨꯕ꯭ꯔꯥ? ꯑꯃ ꯇꯧꯔꯨꯕ ꯀꯩꯗꯧꯒꯦ? ꯁꯤꯗ ꯄ꯭ꯔꯞ ꯄ꯭ꯔꯞ ꯂꯥꯛꯑ ꯀꯞꯄꯤꯗꯨꯅꯗꯤ ꯅꯪꯒꯤꯗꯣ ꯅꯤꯡꯊꯦꯝ ꯀꯤꯕꯩ ꯅꯠꯇ꯭ꯔꯣ?" ꯂꯥꯏꯖꯗ ꯍꯦꯟꯅ ꯀꯞꯇꯨꯅ ꯂꯥꯎꯔꯛꯏ꯫ "ꯀꯤꯗꯦ ꯍꯥꯏꯕ ꯑꯩ, ꯑꯩ ꯃꯥ ꯀꯤꯗꯦ ꯍꯥꯏꯕ꯫ ꯑꯩ ꯁꯨꯛꯀꯤ ꯀꯤꯗꯦꯌꯦ ꯅꯣꯏꯒꯤ ꯅꯤꯡꯊꯦꯝꯗꯣ꯫ ꯀꯔꯤꯒꯤꯅꯣ ꯅꯣꯏꯅ ꯑꯩꯒꯤ ꯋꯥꯁꯦ ꯌꯥꯝ ꯊꯥꯖꯗ꯭ꯔꯤꯁꯦ?" ꯂꯤꯟꯗꯥ ꯊꯑꯣꯏꯅ ꯑꯃꯨꯛ ꯈꯨꯝꯒꯦ ꯇꯧꯏ꯫ ꯃꯇꯧꯗꯣ ꯎꯕꯗ ꯐꯣꯟ ꯃꯦꯠꯂꯝꯕ ꯇꯣꯟꯗꯣ ꯐꯨꯛ ꯍꯧꯒꯠꯂꯛꯇꯨꯅ ꯍꯥꯏꯔꯛꯏ꯫ "ꯌꯥꯔꯦ, ꯈꯔ ꯈꯠꯅꯔꯗꯤ꯫ ꯅꯪꯁꯨ ꯈꯔ ꯀꯞꯄꯗꯤ ꯌꯥꯔꯦ꯫ ꯀꯞꯅ ꯂꯥꯎꯅꯗꯅ ꯂꯩꯗꯧ ꯁꯔꯨꯛꯅꯦ, ꯂꯥꯛꯑꯣ, ꯑꯆꯥꯄꯣꯠ ꯆꯥꯔꯨꯁꯦ꯫ ꯂꯥꯈꯟ ꯚꯩꯌꯥꯒꯤ ꯃꯁꯂꯥ ꯗꯣꯁꯥ ꯀꯣꯡꯕꯤꯒꯦ꯫ ꯑꯩꯈꯣꯏ ꯁꯅꯥꯗꯤ ꯔꯥꯁꯃꯂꯥꯏ ꯑꯃ ꯆꯥꯖꯁꯅꯨ꯫" ꯆꯥꯕꯒꯤ ꯃꯇꯥꯡꯁꯤꯃꯗꯤ ꯃꯌꯥꯝꯗꯨ ꯇꯨꯃꯤꯟ ꯇꯨꯃꯤꯟ ꯂꯩꯅꯈꯤ꯫ ꯈꯠꯅꯕ ꯌꯦꯡꯂꯝꯕ ꯃꯣꯅꯥꯁꯨ ꯐꯝꯂꯝꯕꯗꯩ ꯍꯧꯒꯠꯂꯛꯏ꯫ "ꯂꯥꯛꯑꯣ, ꯂꯥꯛꯑꯣ, ꯑꯉꯥꯡꯁꯥ꯫ ꯑꯩꯗꯤ ꯉꯁꯥꯏꯅ ꯂꯥꯝꯃꯕꯅꯤ꯫ ꯃꯁꯤꯒꯤ ꯀꯞꯆꯦꯠꯄꯤꯁꯤꯅꯅꯦ, ꯀꯞꯄ ꯁꯨꯛꯂꯦꯞ ꯂꯦꯞꯇꯕꯒꯤꯅꯤ꯫ ꯏꯃꯥ ꯏꯄꯦꯝꯃ ꯃꯄꯤꯅꯤꯅ ꯅꯥꯏꯒꯔꯥ ꯐꯣꯜꯗꯨ ꯃꯉꯥꯏ꯫ ꯁꯨꯛꯂꯦꯞ ꯂꯦꯞꯇꯦꯕ, ꯖ꯭ꯔꯣ ꯖ꯭ꯔꯣ ꯆꯦꯟꯊꯔꯤꯕ꯫" ꯉꯥꯡꯅ ꯉꯥꯡꯅ ꯍꯧꯒꯠꯇꯨꯅ ꯃꯥꯅ ꯃꯥꯡ ꯊꯥꯈꯤ꯫ ꯃꯄꯥꯟꯗ ꯅꯣꯡ ꯆꯨꯈꯤꯕꯅ ꯂꯥꯏꯖ ꯐꯃꯨꯡ ꯅꯥꯀꯟꯗꯒꯤ ꯈꯨꯠꯅ ꯂꯣꯟꯕ ꯁ꯭ꯀꯥꯔꯐꯇꯨ ꯌꯦꯠꯁꯤꯜꯂꯤ꯫ ꯃꯍꯧꯁꯥꯅ ꯌꯥꯝꯅ ꯏꯪꯒꯟꯕꯅ ꯋꯦꯗꯔꯒꯤ ꯑꯍꯣꯡꯕ ꯈꯖꯤꯛꯇꯪ ꯂꯩꯕꯗ ꯁꯅꯥ ꯏꯕꯦꯝꯃ ꯅꯥꯒꯜꯂꯤ꯫ ꯉꯥꯡꯂꯩꯅꯕ ꯁ꯭ꯀꯥꯔꯐꯇꯨ ꯌꯦꯠꯁꯤꯜꯂꯒ ꯀꯞꯂꯨꯕꯒꯤ ꯆꯣꯠꯂꯤ ꯆꯣꯠꯂꯤ ꯄꯣꯝꯕ ꯃꯃꯤꯠꯇꯨꯒ ꯂꯤꯟꯗꯥꯗ ꯐꯩꯖꯩ ꯌꯦꯡꯉꯝꯃꯒ ꯐꯦꯠ ꯄꯩꯊꯣꯛꯇꯨꯅ ꯊꯣꯛꯈ꯭ꯔꯦ꯫ ꯅꯨꯄꯤ ꯃꯔꯤꯗꯣ ꯃꯔꯤ ꯃꯔꯤ ꯊꯣꯔꯛꯄꯅꯤ꯫ ꯒꯦꯠꯀꯤ ꯍꯦꯛ ꯋꯥꯡꯃꯗ ꯔꯣꯕꯔꯠ ꯃꯈꯨꯠ ꯍꯥꯏꯔꯛꯏ꯫ ꯃꯇꯧꯗꯨꯗ ꯂꯤꯟꯗꯥꯁꯨ ꯇꯣꯟꯗ ꯁꯨꯒꯠꯂ ꯌꯦꯡꯂꯛꯏ꯫ "ꯅꯪꯒꯤ ꯊ꯭ꯔꯦꯠꯂ ꯍꯥꯏꯔꯒ ꯅꯪꯒꯤ ꯚꯣꯠ ꯀꯥꯍꯧꯗꯕ ꯃꯟꯇ꯭ꯔꯤ ꯃꯥꯟꯕ ꯅꯨꯄꯥꯁꯤꯒꯤ ꯑꯣꯏꯔꯦ?" ꯇꯣꯟ ꯅꯣꯛꯂꯛꯏ꯫ "ꯍꯣ, ꯃꯗꯨ ꯅꯪꯅ ꯋꯥꯕꯤꯌꯨ ꯍꯥꯏꯗꯤꯌꯦ꯫ ꯃꯥꯁꯨ ꯃꯥꯒꯤ ꯈꯗꯥꯡꯁꯦ ꯊꯥꯗꯖꯁꯅꯨ꯫ ꯑꯩꯈꯣꯏꯁꯨ ꯆꯥꯐꯝ ꯊꯣꯛꯄ ꯆꯥꯔ ꯂꯣꯏꯔꯦ꯫ ꯚꯣꯠꯄꯨ ꯂꯦꯝꯅ ꯊꯥꯗꯗꯕ ꯌꯥꯕ꯭ꯔꯥ? ꯑꯁꯤꯒꯨꯝꯕꯅꯦ ꯚꯣꯠ ꯀꯥꯔꯣꯏꯗꯕ ꯃꯟꯇ꯭ꯔꯤꯁꯤꯗꯒꯤ ꯈꯟ ꯈꯟꯗꯅ ꯇꯞꯇ ꯇꯞꯇ ꯆꯥꯊꯣꯛꯀꯗꯧꯅꯤ꯫" ꯃꯣꯏꯒꯤ ꯋꯥꯔꯤꯗꯨ ꯆꯪꯁꯤꯜꯂꯛꯄ ꯔꯣꯕꯔꯠꯁꯨ ꯇꯥꯍꯧꯏ꯫ ꯇꯥꯍꯧꯕꯅ ꯍꯥꯏꯔꯛꯏ, "ꯄ꯭ꯔꯖꯥ ꯃꯕꯨꯛ ꯄꯦꯟꯒꯅꯤ ꯍꯥꯏꯔꯗꯤ ꯁꯥꯒꯠꯂꯒꯦꯅ ꯍꯦꯛꯇ ꯗꯣꯁꯥꯗ ꯅꯠꯇꯦ, ꯀꯔꯤ ꯀꯔꯤꯅꯣ ꯆꯥꯅꯤꯡꯕ ꯍꯦꯛꯇ ꯂꯩꯗꯧꯅꯤ꯫ ꯇꯧꯕꯗꯕꯨ ꯍꯌꯦꯡ ꯈꯨꯕꯤꯗꯨ ꯁꯣꯏꯗ꯭ꯔꯒ ꯂꯣꯏꯔꯦ꯫ ꯀꯨꯏꯔꯔꯣꯏ, ꯅꯣꯏ ꯂꯣꯏꯅ ꯑꯩꯒꯤ ꯀꯦꯟꯗ꯭ꯔꯗ ꯌꯨꯝ ꯍꯣꯡꯍꯜꯂꯛꯈꯤꯗꯧꯕ꯫" ꯃꯥꯅ ꯍꯦꯟꯖꯤꯜꯂꯛꯄꯗꯨꯗ ꯇꯣꯟꯗꯣ ꯐꯦꯠ ꯍꯥꯏꯗꯣꯛꯂꯒ ꯒꯥꯔꯤ ꯈꯥꯝꯂꯤꯕ ꯑꯗꯣꯝꯗ ꯆꯪꯈ꯭ꯔꯦ꯫ ꯇꯨꯡꯗ ꯇꯞꯂꯤ ꯇꯞꯂꯤ ꯂꯥꯛꯍꯧꯕ ꯅꯨꯄꯤ ꯑꯅꯤꯗꯨꯁꯨ ꯌꯧꯁꯤꯜꯂꯛꯂꯦ꯫ ꯇꯣꯟꯗꯤ ꯍꯥꯟꯅꯅ ꯔꯣꯕꯔꯠꯀꯤ ꯒꯥꯔꯤꯗ ꯀꯥꯈꯠꯈ꯭ꯔꯕꯅꯤ꯫ ꯑꯃꯔꯣꯝꯗ ꯉꯁꯥꯏ ꯃꯈꯩ ꯎꯔꯨꯗꯦ꯫ ꯕꯣꯏꯗꯨ ꯔꯣꯕꯔꯠꯀꯤ ꯒꯥꯔꯤ ꯃꯃꯥꯡꯗ ꯐꯝꯂꯝꯕꯗꯒꯤ ꯀꯨꯝꯊꯔꯛꯂꯒ ꯂꯥꯏꯖ ꯂꯦꯞꯂꯤꯕ ꯑꯗꯣꯝꯗ ꯆꯪꯁꯤꯜꯂꯛꯏ꯫ ꯃꯅꯥꯛ ꯌꯧꯕꯒ ꯈꯪꯂꯦ ꯅꯨꯄꯤꯗꯣ ꯁꯥꯊꯤꯅ ꯀꯞꯂꯨꯔꯦ ꯍꯥꯏꯕ꯫ ꯃꯇꯧꯗꯨꯗ ꯏꯇꯞ ꯇꯞꯅ ꯍꯪꯉꯤ, "ꯁꯅꯥ, ꯅꯁꯥ ꯅꯨꯡꯉꯥꯏꯇꯕ꯭ꯔꯥ ꯅꯪ?" ꯂꯥꯏꯖ ꯃꯀꯣꯛ ꯇꯞꯅ ꯅꯣꯝꯂꯒ, "ꯃꯤꯠ ꯈꯔ ꯅꯨꯡꯉꯥꯏꯇꯕ" ꯍꯥꯏꯖꯕꯒꯤ ꯋꯥꯅꯤ꯫ ꯕꯣꯏꯗꯨ ꯃꯔꯝ ꯈꯪꯕꯅ ꯅꯨꯡꯉꯥꯏꯇꯅ ꯌꯦꯡꯉꯤ꯫ ꯑꯗꯨꯕꯨ ꯃꯥꯒꯤ ꯃꯤꯠꯌꯦꯡꯗꯣ ꯁꯅꯥ ꯏꯕꯦꯝꯃꯅ ꯈꯪꯗ꯭ꯔꯕꯁꯨ ꯅꯥꯀꯟꯗ ꯂꯦꯞꯂꯤꯕ ꯂꯤꯟꯗꯥ ꯏꯔꯥꯏ ꯂꯥꯏꯅ ꯆꯤꯟꯐꯥ ꯄꯨꯏ꯫ ꯉꯥꯏꯍꯥꯛꯇꯤ ꯃꯃꯥꯏꯗꯣ ꯐꯠ ꯑꯣꯟꯊꯣꯛꯇꯨꯅ ꯂꯦꯞꯄꯤ꯫ ꯔꯣꯕꯔꯠꯅ ꯀꯔꯤ ꯀꯔꯤ ꯆꯥꯔꯨꯁꯤꯒꯦ ꯍꯥꯏꯅ ꯄꯉꯥꯡꯗ ꯉꯥꯡꯂꯤ꯫ ꯑꯃꯗ ꯑꯃꯨꯛ ꯌꯦꯡ, ꯑꯃꯗ ꯑꯃꯨꯛ ꯌꯦꯡ꯫ ꯕꯣꯏꯅ ꯂꯥꯏꯖꯗ ꯋꯥ ꯍꯥꯏꯅꯤꯡ ꯍꯥꯏꯅꯤꯡ ꯂꯦꯞꯂꯤ꯫ ꯃꯇꯥꯡ ꯆꯥꯅ ꯒꯥꯔꯤ ꯀꯥꯈꯠꯂꯨ ꯍꯥꯏꯔꯁꯤꯔꯥ ꯈꯟꯅ ꯆꯤꯝꯕꯥꯜꯗꯨ ꯍꯦꯛ ꯀꯥꯡꯉꯛꯄꯒ ꯅꯥꯀꯟꯗꯒꯤ ꯆꯪꯁꯤꯜꯂꯛꯄ ꯃꯩꯔꯥꯕꯅ ꯈꯪꯇꯠ ꯊꯠꯂꯤ꯫ "ꯆꯥꯛ ꯂꯥꯝꯃꯦ ꯍꯥꯏꯔꯒ ꯃꯥꯒꯤ ꯃꯩ ꯏꯁꯤꯡ ꯆꯪꯗꯕ ꯈꯗꯥꯡꯁꯤ ꯑꯃꯨꯛ ꯅꯣꯝꯃꯝꯕꯤꯅꯦ ꯇꯧꯔꯤꯁꯦ꯫ ꯔꯣꯕꯔꯠ, ꯅꯪ ꯍꯥꯠꯇꯣꯛꯎꯔꯥ?" ꯌꯥꯎꯔꯝꯅꯤ ꯈꯜꯂꯨꯗꯕ ꯑꯃ ꯄ꯭ꯔꯕꯞ ꯆꯪꯁꯤꯜꯂꯛꯇꯨꯅ ꯋꯥꯔꯤ ꯌꯥꯎꯁꯤꯜꯂꯛꯄꯗ ꯁꯅꯥ ꯏꯕꯦꯝꯃꯗꯣ ꯃꯃꯤꯠ ꯂꯥꯎꯊꯣꯔꯛꯏ꯫ ꯊꯪꯅꯕ ꯁꯦꯀꯦꯟꯗ ꯇꯤꯡ ꯂꯥꯎꯈꯤꯗꯨꯅ ꯐꯦꯠ ꯍꯥꯏꯗꯣꯛꯂ ꯆꯪꯈꯤꯒꯦ ꯇꯧꯕꯅꯤ꯫ ꯑꯗꯨꯕꯨ ꯃꯣꯅꯥꯅ ꯈꯨꯗꯥꯡꯗꯣ ꯀꯣꯠꯁꯤꯜꯂꯒ ꯐꯥꯏ꯫ ꯃꯩꯔꯥꯕ ꯁꯥꯎꯔꯛꯄꯗꯨꯗ ꯔꯣꯕꯔꯠ ꯋꯥ ꯉꯥꯡꯕ ꯂꯦꯞꯈ꯭ꯔꯦ꯫ ꯃꯊꯪ ꯃꯊꯪ ꯒꯥꯔꯤꯗ ꯀꯥꯈꯠꯅꯩ꯫ ꯕꯣꯏꯅ ꯂꯥꯏꯖꯗ ꯂꯥꯛꯎ ꯍꯥꯏꯒꯦ ꯈꯟꯅ ꯌꯦꯡꯒꯦ ꯍꯣꯠꯅꯔꯤꯕꯗꯣ꯫ ꯃꯗꯨ ꯎꯕꯗ ꯃꯩꯔꯥꯕ ꯃꯥꯒꯤ ꯃꯥꯌꯣꯛꯅꯕꯗ ꯂꯩꯔꯤꯕ ꯂꯤꯟꯗꯥꯗ ꯏꯪꯒꯤꯠ ꯇꯧꯏ꯫ "ꯅꯪ ꯆꯠꯂꯣ, ꯅꯪ ꯑꯣꯏꯅ ꯔꯣꯕꯔꯠꯀꯤ ꯒꯥꯔꯤꯗ ꯕꯣꯏꯒ ꯂꯣꯏꯅꯅ ꯇꯣꯡꯉꯨꯁꯨ" ꯍꯥꯏꯕꯒꯨꯝꯅ꯫ ꯑꯅꯤꯁꯦ ꯁꯥꯖꯠ ꯈꯔ ꯃꯥꯟꯅꯖꯕꯅꯤ꯫ ꯁꯥꯖꯠ ꯍꯥꯏꯗꯨꯅ ꯑꯀꯥꯝꯕ ꯁꯥꯖꯠ ꯅꯠꯇꯦ꯫ ꯑꯃꯔꯣꯝꯗ ꯌꯥꯅꯗ꯭ꯔꯕꯁꯨ ꯃꯩꯔꯥꯕꯅ ꯆꯠꯄ ꯃꯐꯝꯁꯤꯡꯗ ꯂꯤꯟꯗꯥꯁꯨ ꯍꯦꯛ ꯍꯦꯛ ꯂꯩꯔꯝꯕꯅ ꯊꯑꯣꯏꯅ ꯄꯨꯜꯂꯨꯗ꯭ꯔꯕꯁꯨ ꯃꯐꯝꯅ ꯃꯇꯝꯅ ꯍꯦꯛꯇ ꯄꯨꯜꯍꯜꯂꯤ꯫ ꯃꯔꯝ ꯑꯁꯤ ꯂꯩꯕꯅ ꯃꯩꯔꯥꯕꯒꯤ ꯃꯤꯠꯆꯤ ꯑꯗꯣ ꯈꯪꯂꯦ꯫ ꯂꯤꯟꯗꯥꯁꯨ ꯂꯤꯟꯗꯥꯅꯤ, ꯌꯥꯅꯤꯡꯏ ꯌꯥꯅꯤꯡꯗꯦ ꯍꯥꯏꯔꯝꯗꯦ꯫ ꯍꯨꯠ ꯂꯩꯊꯣꯛꯂꯒ ꯔꯣꯕꯔꯠꯀꯤ ꯒꯥꯔꯤꯗ ꯄ꯭ꯔꯕꯞ ꯆꯠꯇꯨꯅ ꯀꯥꯈꯠꯈꯤ꯫ ꯎꯄꯥꯏ ꯂꯩꯇꯦ, ꯂꯦꯝꯍꯧꯕ ꯅꯨꯄꯤ ꯑꯅꯤꯗꯣ ꯃꯩꯔꯥꯕꯒꯤ ꯒꯥꯔꯤꯗ ꯂꯥꯛꯂꯦ꯫ ꯇꯥꯟꯖꯥ ꯆꯥꯅ ꯃꯅꯨꯡꯗ ꯂꯤꯌꯣ ꯐꯝꯂꯝꯃꯤ꯫ ꯃꯥꯗꯤ ꯃꯣꯅꯥ ꯌꯥꯎꯔꯛꯄꯗꯣ ꯎꯕꯗ ꯃꯨꯠ ꯅꯨꯡꯉꯥꯏꯈꯤꯗꯨꯅ ꯀꯧꯔꯛꯏ, "ꯎꯗꯕ ꯀꯨꯏꯔꯦꯗ ꯃꯣꯅꯥ꯫" ꯃꯣꯅꯥꯗꯣ ꯏꯆꯝ ꯆꯝꯃꯤ, ꯅꯨꯄꯥꯗꯨꯒꯤ ꯏꯔꯥꯡꯗꯣ ꯈꯪꯖꯕ ꯅꯠꯇꯕꯅꯤꯅ ꯈꯨꯝꯃꯤ, "ꯑꯧ ꯗꯥ ꯂꯤꯌꯣ, ꯑꯩꯈꯣꯏ ꯇ꯭ꯔꯤꯞ ꯍꯜꯂꯛꯄꯗꯩ ꯎꯅꯗ꯭ꯔꯦ꯫" "ꯍꯣꯏꯅꯦ, ꯏꯀꯨꯏꯗꯤ ꯀꯨꯏꯗ꯭ꯔꯤꯕꯅꯤ, ꯑꯗꯨꯕꯨ ꯃꯇꯝꯁꯦ ꯌꯥꯝ ꯀꯨꯏꯕ ꯃꯥꯜꯂꯤꯅꯦ꯫" ꯃꯣꯅꯥꯅ ꯑꯃꯨꯛ ꯈꯨꯝꯃꯤ, "ꯑꯇꯩꯁꯤꯗꯤ ꯇꯣꯏꯅ ꯎꯅꯩꯗ꯫ ꯑꯗꯨꯗ ꯌꯥꯝꯕꯨꯡ ꯅꯣꯏ ꯑꯅꯤꯁꯤꯅ ꯀꯦꯝꯄꯁ ꯃꯅꯨꯡꯗꯁꯨ ꯂꯩꯇꯦ, ꯃꯄꯥꯟꯗ ꯂꯩ꯫ ꯀ꯭ꯂꯥꯁꯁꯨ ꯇꯣꯏꯅ ꯌꯥꯎꯔꯝꯃꯣꯏ꯫ ꯈꯪꯗꯦ ꯀꯔꯤꯕꯨ ꯇꯧꯔꯤꯅꯣ ꯁ꯭ꯋꯥꯏꯁꯤꯗ꯫ ꯂꯥꯟꯃꯩ ꯊꯥꯟꯕꯤꯗꯧꯅ ꯄꯤꯠ ꯄꯥ ꯄꯤꯠ ꯄꯥ ꯃꯥꯡꯉꯝꯅꯤꯅ ꯀꯗꯥꯏꯗꯒꯤ ꯎꯔꯅꯤꯗꯣ?" ꯂꯤꯌꯣ ꯀꯔꯤꯅꯣꯝ ꯈꯨꯝꯒꯦ ꯇꯧꯕꯅꯤ, ꯑꯗꯨꯕꯨ ꯃꯩꯔꯥꯕꯅ ꯃꯃꯤꯠ ꯈꯥꯅ ꯌꯦꯡꯂꯛꯄꯒ ꯃꯄꯥ ꯆꯞ ꯆꯥꯏ꯫ ꯃꯇꯧꯗꯨꯗ ꯅꯨꯄꯥꯗꯣ ꯋꯥ ꯈꯪꯕ ꯃꯔꯨꯞ ꯁꯥꯗꯨꯅ ꯇꯨꯃꯤꯟꯅ ꯂꯩꯊꯣꯛꯇꯨꯅ ꯌꯦꯡꯂꯤꯕ ꯂꯥꯏꯖꯗ ꯊꯣꯛ ꯑꯣꯟꯁꯤꯜꯂꯛꯏ꯫ "ꯀꯞꯂꯨꯕ꯭ꯔꯣ ꯁꯅꯥꯇꯣꯝꯕꯤ? ꯅꯃꯤꯠꯀꯗꯨ ꯀꯔꯤꯅꯣ? ꯆꯥꯏꯅꯤꯁ ꯅꯨꯄꯤꯗ ꯈꯣꯏꯅ ꯆꯤꯛꯄ ꯃꯥꯜꯂꯤ꯫" ꯋꯥꯍꯩ ꯑꯗꯨꯒ ꯂꯥꯏꯖꯗꯣ ꯈꯣꯏꯗꯧ ꯁꯥꯎꯒꯠꯇꯨꯅ ꯈꯨꯝꯃꯤ, "ꯑꯩ ꯁꯅꯥꯇꯣꯝꯕꯤ ꯀꯧꯗꯦ꯫" ꯂꯤꯌꯣ ꯃꯩꯔꯥꯕꯗ ꯍꯥꯏꯐꯦꯠ ꯌꯦꯡꯂꯛꯇꯨꯅ ꯈꯨꯝꯃꯤ, "ꯍꯩꯃꯥ, ꯀꯧꯗꯕ ꯑꯣꯏꯔꯦ꯫ ꯑꯩꯗꯤ ꯀꯧꯕ ꯃꯥꯜꯂꯨꯔꯦ꯫" ꯂꯥꯏꯖꯗꯣ ꯍꯟꯗꯦ, ꯂꯤꯌꯣꯗ ꯄꯩꯅ ꯌꯦꯡꯂꯛꯏ꯫ ꯑꯗꯨꯕꯨ ꯃꯥꯅ ꯌꯦꯡꯂꯤꯕ ꯃꯤꯠꯌꯦꯡ ꯑꯗꯣ ꯃꯩꯔꯥꯕ ꯐ꯭ꯔꯟꯠ ꯃꯤꯔꯔꯗꯨꯗꯒꯤ ꯏꯉꯥꯟ ꯉꯥꯟꯅ ꯎꯏ꯫ ꯍꯥꯏꯁꯨ ꯍꯥꯏꯕꯅꯤ, ꯃꯃꯤꯠ ꯃꯅꯥꯇꯣꯟ ꯑꯅꯤꯗꯣ ꯏꯉꯥꯡ ꯉꯥꯡꯂꯗꯨꯅ ꯁꯥꯊꯤꯅ ꯀꯞꯂꯨꯔꯦ ꯍꯥꯏꯕ ꯈꯪꯂꯦ꯫ ꯂꯤꯟꯗꯥꯅ ꯁꯥꯎꯔꯝꯕꯅꯤ ꯃꯔꯝꯗꯨ ꯍꯥꯏꯔꯒ ꯃꯗꯨꯃꯛꯅ ꯈꯪꯉꯤ ꯀꯞꯂꯨꯕꯒꯤ ꯃꯔꯝꯗꯣ꯫ ꯃꯍꯧꯁꯥꯗꯤ ꯀꯞꯄ ꯑꯃꯨꯛꯇ ꯎꯈꯤꯗꯦ꯫ ꯗꯤꯕꯦꯠꯇ ꯂꯥꯎꯊꯠꯅꯕꯗꯗꯤ ꯑꯗꯨꯒꯨꯝꯕ ꯂꯥꯏꯖꯒꯤ ꯃꯥꯏꯊꯣꯡꯗꯣ ꯃꯩꯔꯥꯕꯅ ꯎꯈꯤꯗꯦ꯫ ꯑꯗꯨꯕꯨ ꯃꯤꯡꯁꯦꯜꯗ ꯇꯥꯔꯤꯕ ꯃꯥꯏꯊꯣꯡ ꯑꯗꯣ ꯃꯅꯥꯇꯣꯟ ꯐꯠ ꯑꯃꯨꯛ ꯆꯤꯡꯈꯠꯂꯤ꯫ ꯀꯞꯂꯨꯕꯒꯤ ꯁꯣꯔꯗꯨꯅ ꯑꯃꯨꯛ ꯍꯤꯛ ꯍꯤꯛ ꯆꯤꯡꯏ꯫ ꯃꯥ ꯌꯦꯡꯂꯔꯣꯏꯒꯦ ꯉꯝꯗꯦ, ꯋꯥꯈꯜꯅ ꯍꯥꯏ꯫ "ꯌꯦꯡꯂꯨꯅꯨ ꯃꯩꯔꯥꯕ꯫" ꯊꯃꯣꯏꯅ ꯏꯟꯁꯤꯜꯂꯤ꯫ "ꯉꯥꯏꯍꯥꯛꯇꯪꯒ ꯌꯦꯡꯈꯤꯁꯤ꯫" ꯊꯃꯣꯏ ꯋꯥꯈꯜ ꯆꯤꯡꯈꯥꯏꯅꯩ꯫ ꯊꯃꯣꯏꯅ ꯄꯥꯟꯖꯜ ꯃꯁꯤꯡ ꯍꯦꯟꯗꯨꯅ ꯃꯤꯡꯁꯦꯜꯗ ꯇꯥꯔꯤꯕ ꯂꯥꯏꯖꯒꯤ ꯅꯨꯡꯁꯤꯕ ꯃꯃꯥꯏꯗꯨꯗ ꯍꯟꯖꯤꯟ ꯍꯟꯖꯤꯟ ꯌꯦꯡꯂꯤ꯫ ꯋꯥꯈꯜ ꯊꯃꯣꯏ ꯑꯅꯤ ꯆꯀ꯭ꯔꯤ ꯇꯧꯅꯔꯤꯉꯩ ꯂꯝ ꯀꯣꯏꯔꯨꯕ ꯂꯥꯏꯖꯒꯤ ꯃꯃꯤꯠ ꯑꯗꯨꯅ ꯃꯤꯡꯁꯦꯜꯗꯨꯗ ꯐꯠ ꯌꯦꯡꯂꯛꯄꯗ ꯍꯥꯟꯅꯅ ꯌꯦꯡꯂꯒ ꯂꯩꯔꯝꯕ ꯃꯩꯔꯥꯕꯒꯤ ꯍꯨꯔꯥꯟ ꯃꯤꯠꯌꯦꯡ ꯑꯗꯨꯒ ꯈꯪꯃꯤꯠ ꯍꯦꯛ ꯆꯥꯟꯅꯈꯤ꯫ ꯃꯩꯔꯥꯕ ꯒꯥꯔꯤꯒꯤ ꯕ꯭ꯔꯦꯛ ꯈꯪꯅꯦꯠ ꯅꯦꯠꯈꯤ꯫ ꯅꯥꯀꯟꯗ ꯐꯝꯂꯤꯕ ꯂꯤꯌꯣꯅ ꯈꯪꯄ꯭ꯔꯦꯛ ꯈꯪꯅ ꯂꯥꯎꯔꯛꯏ꯫ ꯐꯥꯎꯈꯤꯕ ꯏꯍꯨꯜ ꯑꯗꯨꯒ ꯆꯞ ꯃꯥꯟꯅꯅ ꯗ꯭ꯔꯥꯏꯚꯔ ꯑꯗꯨꯅ ꯈꯪꯅꯦꯠ ꯅꯦꯠꯂꯛꯄ ꯕ꯭ꯔꯦꯛꯇ ꯃꯩꯔꯥꯕꯒꯤ ꯃꯪꯂꯥꯟ ꯀꯥꯏꯈꯤ꯫ ꯂꯤꯟꯗꯥꯁꯨ ꯃꯥꯒꯤ ꯑꯣꯏꯕ ꯃꯪꯂꯥꯟ ꯑꯗꯣ ꯀꯥꯏꯗꯨꯅ ꯗ꯭ꯔꯥꯏꯚꯔꯗꯨꯗ ꯁꯥꯎꯅ ꯌꯦꯡꯂꯝꯂꯒ ꯌꯥꯏꯐꯕꯗ ꯑꯣꯟꯁꯤꯜꯂꯤ꯫ "ꯀꯩꯅꯣ ꯌꯥꯏꯐꯕ? ꯃꯨꯟꯅ ꯌꯦꯡꯂꯒ ꯊꯧꯅꯦ꯫" "ꯍꯣꯏ ꯆꯦ ꯂꯤꯟꯗꯥ, ꯍꯧꯗꯣꯡ ꯑꯃ ꯆꯦꯟꯈꯤꯕ꯫" ꯂꯤꯟꯗꯥ ꯈꯨꯝꯂꯨꯗ꯭ꯔꯦ꯫ ꯃꯩꯔꯥꯕ ꯁꯣꯔ ꯑꯃꯨꯛꯇꯪ ꯁꯥꯡꯅ ꯍꯣꯟꯗꯣꯛꯂꯒ ꯃꯃꯥꯏꯗꯣ ꯊꯣꯡꯅꯥꯎꯔꯣꯝꯗ ꯂꯩꯊꯣꯛꯈꯤ꯫ ꯑꯗꯨꯕꯨ ꯍꯦꯛ ꯊꯪꯅꯕ ꯃꯤꯀꯨꯞꯇꯨꯗꯒꯤ ꯃꯦꯁꯦꯖ ꯂꯥꯛꯄꯒꯤ ꯃꯈꯣꯜ ꯑꯃ ꯐꯣꯟꯗꯒꯤ ꯍꯧꯅ ꯊꯣꯔꯛꯏ꯫ ꯆꯞ ꯃꯥꯟꯅꯈꯤꯕ ꯃꯈꯣꯜꯗꯨꯗ ꯂꯤꯟꯗꯥ ꯃꯩꯔꯥꯕ ꯑꯅꯤꯃꯛ ꯑꯣꯏ ꯊꯪꯕ ꯄꯣꯀꯦꯠꯇ ꯌꯥꯎꯕ ꯃꯈꯣꯏꯒꯤ ꯐꯣꯟ, ꯏꯆꯝ ꯆꯝꯕ ꯃꯔꯝ ꯈꯛꯇꯒꯤꯗꯃꯛ ꯁꯤꯖꯤꯟꯅꯕ ꯐꯣꯟꯁꯤꯡꯗꯣ ꯐꯠ ꯐꯠ ꯂꯧꯊꯣꯛꯅꯩ꯫ ꯒ꯭ꯔꯨꯞ ꯃꯦꯁꯦꯖ ꯑꯣꯏꯔꯝꯃꯤ꯫ ꯊꯥꯔꯛꯂꯤꯕꯗꯨꯅ ꯕꯣꯏꯅꯤ꯫ ꯀꯧꯐꯥꯏ ꯀꯥꯔꯕ ꯒ꯭ꯔꯨꯞꯁꯤꯗ ꯄꯛꯂꯤꯕ ꯃꯤꯔꯥꯡ ꯈꯨꯗꯤꯡꯃꯛ ꯀꯟꯊꯣꯛꯆꯔꯒ ꯌꯥꯝ ꯅꯣꯂꯨꯛꯅ ꯅꯤꯡꯁꯤꯡꯖꯔꯤ ꯃꯗꯨꯗꯤ ꯆꯍꯤꯒꯤ ꯔꯤꯌꯨꯅꯤꯌꯟ ꯃꯇꯝ ꯌꯧꯁꯤꯜꯂꯛꯄꯒ ꯂꯣꯏꯅꯅ ꯑꯩꯈꯣꯏ ꯅꯤꯄꯥꯟ ꯍꯌꯦꯡꯃꯛ ꯄꯨꯜꯂꯁꯤ ꯍꯥꯏꯕꯁꯤꯗ ꯑꯔꯦꯞꯄ ꯋꯥ ꯑꯣꯏꯔꯁꯤ꯫ ꯑꯗꯨꯅ ꯒ꯭ꯔꯨꯞꯁꯤꯗ ꯌꯥꯎꯔꯤꯕ ꯃꯟꯇ꯭ꯔꯤ ꯁꯥꯍꯦꯕꯇꯒꯤ ꯍꯧꯔꯒ ꯃꯤꯍꯥꯠꯄ, ꯗꯥꯀꯨ, ꯄꯨꯂꯤꯁ, ꯔꯤꯄꯣꯔꯇꯔ ꯑꯃꯗꯤ ꯊꯤꯖꯤꯟ ꯇꯤꯁꯅꯆꯤꯡꯕꯁꯤꯡ ꯍꯌꯦꯡꯁꯤꯃꯗꯤ ꯃꯤꯆꯝ ꯑꯣꯏꯕꯤꯔꯒ ꯃꯥꯏꯀꯩ ꯁꯣꯝꯗ ꯂꯥꯛꯄꯤꯅꯕ ꯅꯤꯡꯁꯤꯡꯖꯔꯤ꯫ ꯃꯇꯥꯡꯗꯨꯗ ꯂꯦꯞꯈꯤꯕꯗꯨꯗ ꯃꯦꯁꯦꯖ ꯑꯗꯣ ꯄꯥꯔꯤꯕ ꯃꯈꯣꯏ ꯇꯔꯦꯠꯃꯛ ꯉꯥꯏꯍꯥꯛ ꯇꯨꯃꯤꯟ ꯇꯨꯃꯤꯟ ꯂꯩꯅꯩ꯫ ꯕꯣꯏ ꯀꯔꯤꯒꯨꯝꯕ ꯑꯃ ꯅꯤꯡꯁꯤꯡꯉꯛꯇꯨꯅ ꯃꯦꯁꯦꯖ ꯃꯇꯦꯛ ꯑꯃ ꯄ꯭ꯔꯞ ꯄ꯭ꯔꯞ ꯇꯥꯏꯞ ꯇꯧꯗꯨꯅ ꯊꯥꯔꯛꯏ꯫ ꯑꯗꯨꯒ ꯃꯔꯨꯑꯣꯏꯅ, ꯌꯥꯝ ꯃꯔꯨ ꯑꯣꯏꯅ, please leave your ꯈꯨꯠꯂꯥꯏ at my ꯊꯣꯡꯖꯤꯜ꯫ ꯁꯤ ꯍꯥꯏꯔꯒ ꯅꯣꯡꯃꯩꯒꯤ ꯏꯃꯣꯖꯤ ꯑꯃꯗ ꯃꯅꯤꯡꯗ ꯂꯣꯟꯅ ꯊꯦꯠꯆꯤꯜꯂꯛꯏ꯫ ꯃꯌꯥꯝꯗꯨ ꯀꯔꯤꯁꯨ ꯍꯥꯏꯅꯗꯦ, ꯑꯗꯨꯕꯨ ꯃꯩꯔꯥꯕꯗꯤ ꯃꯦꯁꯦꯖꯇꯨꯗ ꯅꯣꯛꯁꯟꯕꯤ ꯔꯤꯌꯦꯛ ꯑꯃ ꯇꯧꯁꯤꯜꯂꯝꯃꯒ ꯐꯣꯟꯗꯨ ꯅꯥꯀꯜ ꯑꯃꯗ ꯂꯥꯛꯇꯅ ꯂꯪꯁꯤꯜꯂꯝꯃꯒ ꯃꯀꯣꯛꯇꯨ ꯁꯤꯠꯀꯤ ꯅꯝꯌꯥꯡꯗ ꯍꯥꯏꯊꯈꯤ꯫ ꯂꯝꯖꯥꯎ ꯈꯣꯟꯕ ꯃꯥꯂꯪꯅ ꯄꯨꯗꯨꯅ ꯂꯥꯛꯄ ꯄꯥꯎꯊꯥꯡꯒꯨꯝ ꯄꯨꯔꯛꯏ ꯃꯄꯥꯎ ꯅꯨꯡꯁꯤꯕꯒꯤ꯫ ꯀꯥꯎꯅꯤꯡꯂꯦ ꯅꯪꯁꯦ ꯊꯃꯣꯏꯅ, ꯀꯥꯎꯕꯗꯤ ꯉꯝꯂꯔꯣꯏ ꯃꯄꯣꯛꯁꯤꯃ꯫ ꯋꯥꯔꯤꯗꯣ ꯀꯥꯎꯕ ꯉꯝꯂꯣꯏ, ꯋꯥꯔꯤꯗꯣ ꯑꯩꯅ ꯀꯥꯎꯕ ꯉꯝꯂꯣꯏ꯫ ꯅꯤꯡꯁꯤꯡꯂꯅꯤ ꯅꯪꯕꯨꯗꯤ ꯁꯣꯜꯂꯕ ꯗꯤꯍꯤ ꯑꯁꯤꯗ꯫ ꯊꯋꯥꯏ ꯃꯥꯅ ꯂꯩꯔꯤꯉꯩ ꯅꯪꯕꯨ ꯀꯔꯝ ꯀꯥꯎꯒꯅꯤ, ꯀꯔꯝꯅ ꯀꯥꯎꯒꯅꯤ ꯋꯥꯔꯤꯗꯣ? ꯑꯆꯤꯛꯄ ꯅꯨꯃꯤꯗꯥꯡ ꯑꯗꯨꯒꯤ ꯆꯤꯛꯂꯕ ꯄꯨꯈ꯭ꯔꯤ ꯃꯄꯥꯜꯗꯒꯤ ꯈꯣꯡꯂꯛꯏ ꯍꯪꯉꯣꯏ ꯄꯨꯛꯆꯥꯎꯕꯤꯗꯣ꯫ ꯂꯦꯞꯇꯒꯤ ꯊꯣꯔꯛꯂꯒ ꯀꯦꯟꯇꯤꯟ ꯇꯝꯅ ꯂꯥꯛꯄꯅꯤ꯫ ꯊꯦꯡꯖꯤꯜꯂꯛꯄꯅ ꯃꯤꯗꯤ ꯌꯥꯝ ꯂꯩꯔꯝꯗꯦ꯫ ꯃꯥꯅ ꯐꯝꯂꯤꯕ ꯇꯦꯕꯜ ꯑꯗꯨꯗꯒꯤ ꯈꯔ ꯀꯥꯟꯊꯣꯛꯂꯒ ꯑꯇꯣꯞꯄ ꯗꯤꯄꯥꯔꯠꯃꯦꯟꯒꯤ ꯃꯈꯣꯏ ꯑꯅꯤ ꯑꯍꯨꯝ ꯂꯩꯔꯤꯗꯨ ꯃꯉꯥꯏ꯫ ꯑꯣꯔꯗꯔ ꯉꯥꯏꯕ ꯑꯣꯏꯅ ꯃꯣꯅꯥ ꯐꯣꯟꯗꯨ ꯄꯨꯊꯣꯛꯂꯒ ꯌꯦꯡꯂꯝꯕꯅꯤ꯫ ꯃꯥꯒꯤꯗꯤ ꯐꯣꯟ ꯑꯃꯈꯛꯇꯅꯤ꯫ ꯃꯈꯣꯏ ꯑꯇꯩꯒꯨꯝꯅ ꯐꯣꯟ ꯑꯅꯤ ꯑꯍꯨꯝ ꯊꯣꯛꯅ ꯄꯥꯏꯗꯦ꯫ ꯉꯁꯤꯗꯤ ꯒ꯭ꯔꯨꯞꯇꯨ ꯏꯔꯥꯡ ꯂꯥꯡꯗꯨꯅ ꯂꯩꯔꯝꯃꯤ꯫ ꯕꯣꯏꯅ ꯍꯧꯗꯣꯔꯛꯄ ꯋꯥꯔꯤꯗꯨꯒꯤ ꯃꯈꯥ ꯆꯠꯊꯕ ꯑꯣꯏꯅ ꯑꯇꯩꯁꯨ ꯔꯤꯄ꯭ꯂꯥꯏ ꯄꯤꯅꯔꯝꯃꯤ꯫ ꯅꯨꯄꯥꯁꯤꯡ ꯈꯛꯇꯅꯤ, ꯅꯨꯄꯤꯁꯤꯡꯗꯨꯗꯤ ꯏꯊꯣꯛ ꯊꯣꯛꯂꯝꯗꯦ꯫ ꯏꯅꯧ ꯅꯧꯕ ꯕꯣꯏꯒꯤ ꯃꯦꯁꯦꯖ ꯑꯃ ꯂꯥꯛꯄꯗꯣ ꯃꯣꯅꯥ ꯆꯪꯗꯨꯅ ꯌꯦꯡꯂꯨꯏ꯫ "ꯂꯤꯌꯣ, ꯅꯪ ꯄꯨꯡ ꯀꯌꯥꯒꯤ ꯐ꯭ꯂꯥꯏꯠꯅꯣ? ꯅꯪꯒꯤ ꯁꯦꯗꯨꯜꯒꯤ ꯃꯇꯨꯡ ꯏꯟꯅ ꯔꯤꯌꯨꯅꯤꯌꯟꯒꯤ ꯄꯨꯡ ꯂꯦꯞꯀꯦ꯫" ꯀꯨꯏꯍꯧꯗꯦ, ꯔꯤꯄ꯭ꯂꯥꯏꯗ ꯂꯥꯛꯏ ꯂꯤꯌꯣ꯫ "ꯑꯌꯨꯛꯅꯤ, ꯅꯪꯗꯕ ꯂꯩꯔꯣꯏ, ꯂꯣꯏꯅ ꯅꯪꯅꯤ꯫" ꯀꯨꯏꯔꯕꯅꯤ ꯅꯝꯕꯔ ꯑꯗꯨꯅ ꯃꯥꯒꯤ ꯐꯣꯟꯒꯤ ꯁ꯭ꯀ꯭ꯔꯤꯟꯗ ꯆꯣꯡꯊꯣꯛꯈꯤꯗꯕ꯫ ꯃꯄꯥꯎ ꯑꯃꯠꯇ ꯇꯥꯍꯟꯗꯦ, ꯀꯔꯝꯅꯕꯨ ꯂꯦꯜꯂꯤꯕ? ꯅꯣꯡꯃ ꯐꯥꯗꯣꯛ ꯊꯦꯡꯅꯩ, ꯌꯥꯝꯅ ꯇꯥꯡꯅ ꯊꯦꯡꯅꯩ꯫ ꯀꯧꯔꯝꯕꯁꯨ ꯌꯥꯎꯏ, ꯀꯧꯕꯤꯔꯝꯗꯕꯁꯨ ꯌꯥꯎꯏ꯫ ꯑꯗꯨꯕꯨ ꯍꯌꯦꯡꯗꯤ ꯀꯝꯗꯧꯒꯅꯤ? ꯆꯨꯝꯅꯇꯪ ꯊꯦꯡꯅꯕꯗꯤ ꯅꯠꯇꯦ, ꯄꯨꯡ ꯈꯔꯗꯤ ꯄꯨꯟꯗꯨꯅ ꯂꯩꯔꯨꯒꯅꯤ꯫ ꯍꯌꯦꯡꯁꯨ ꯃꯥꯕꯨ ꯀꯧꯕꯤꯔꯛꯂꯣꯏꯗꯧꯔꯤꯕ꯭ꯔꯥ? ꯑꯍꯣꯡꯕ ꯑꯗꯨꯗꯤ ꯊꯥꯖꯈꯤꯗꯦ꯫ ꯊꯥꯖꯕ ꯉꯝꯗꯕ ꯑꯗꯨꯅ ꯉꯁꯤ ꯉꯁꯤꯃꯛꯁꯨ ꯃꯣꯅꯥ ꯃꯇꯝ ꯑꯃꯒꯤ ꯂꯤꯌꯣꯕꯨ ꯅꯤꯡꯁꯤꯡꯂꯛꯏ꯫ ꯃꯌꯥꯝꯗꯨ ꯗꯣꯁꯥ ꯆꯥꯐꯝ ꯇꯝꯅ ꯂꯥꯛꯂꯦ꯫ ꯂꯥꯏꯖꯗꯤ ꯍꯩꯅꯗꯦ ꯍꯥꯏꯗꯨꯅ ꯔꯥꯁꯃꯂꯥꯏ ꯑꯃ ꯂꯧꯗꯨꯅ ꯃꯗꯨꯁꯨ ꯆꯥꯕꯣꯏ ꯆꯥꯗꯕꯣꯏ ꯃꯥꯒꯤ ꯊꯣꯛꯄ ꯄꯩꯗꯨꯅ ꯂꯩꯈ꯭ꯔꯦ꯫ ꯔꯣꯕꯔꯠꯇꯣ ꯋꯥꯌꯥꯝ ꯑꯃ ꯉꯥꯡꯕ ꯍꯧꯔꯛꯄꯗꯒꯤ ꯇꯣꯟꯅ ꯄꯨꯊꯣꯛꯂꯒ ꯑꯇꯣꯞꯄ ꯇꯦꯕꯜ ꯑꯃꯗ ꯐꯝꯈ꯭ꯔꯦ꯫ ꯂꯤꯟꯗꯥ ꯕꯣꯏ ꯑꯅꯤꯗꯤ ꯁꯪꯁꯥꯔ ꯑꯃꯃꯝꯗ ꯐꯣꯟ ꯃꯦꯠꯅꯔꯤ꯫ ꯁꯅꯥꯏꯕꯦꯝꯃꯅ ꯄꯥꯛꯊꯗꯨꯅ ꯔꯥꯁꯃꯂꯥꯏ ꯑꯗꯨꯗ ꯀꯣꯏꯑꯣꯠ ꯑꯣꯠꯂꯤ꯫ ꯃꯥꯒꯤ ꯃꯇꯧꯗꯣ ꯃꯥꯌꯣꯛꯅꯕꯗ ꯐꯝꯂꯤꯕ ꯃꯩꯔꯥꯕꯅ ꯏꯔꯦꯟꯖꯅ ꯌꯦꯡꯂꯤ꯫ ꯐꯣꯟ ꯂꯥꯛꯄꯒꯤ ꯃꯄꯥꯟ ꯊꯣꯛꯂꯨꯕꯅꯤ ꯃꯣꯅꯥ꯫ ꯃꯥꯅ ꯍꯦꯛ ꯆꯪꯉꯛꯄꯒ ꯂꯤꯌꯣꯅ ꯃꯄꯥꯟ ꯊꯣꯔꯛꯄꯒ ꯆꯞ ꯆꯥꯅꯩ꯫ ꯃꯇꯧꯗꯨꯗ ꯏꯆꯝ ꯆꯝꯅ ꯍꯪꯉꯤ, "ꯀꯩꯗꯧꯔꯒꯦ ꯗꯥ ꯂꯤꯌꯣ? ꯅꯪ ꯍꯥꯟꯅ ꯆꯠꯂꯗꯣꯏꯔꯣ?" "ꯀꯩꯅꯣꯗ, ꯆꯠꯈꯤꯅꯨ꯫ ꯁꯅꯥ ꯏꯕꯥꯅꯤꯗꯤ ꯅꯣꯏꯒ ꯂꯥꯛꯃꯤꯟꯅꯕꯅꯤ꯫" ꯂꯤꯌꯣ ꯇꯞꯅ ꯅꯣꯛꯏ꯫ "ꯅꯪ ꯆꯪꯉꯛꯇꯕꯗꯨꯗ ꯌꯦꯡꯕ ꯊꯣꯔꯛꯄꯅꯤ꯫ ꯃꯅꯨꯡꯗꯣ ꯌꯥꯝꯁꯨ ꯕꯣꯔꯤꯡ ꯆꯨꯔꯕ꯫" ꯋꯥꯍꯩꯗꯨꯗ ꯃꯣꯅꯥ ꯇꯥ ꯇꯥ ꯍꯪꯉꯤ, "ꯀꯔꯤ ꯑꯃꯨꯛ ꯇꯧꯍꯧꯔꯦ? ꯅꯪꯒꯤ ꯅꯃꯥꯟꯅꯕ ꯗꯥꯀꯨꯗꯨꯅ ꯑꯩꯈꯣꯏ ꯁꯅꯥꯗ ꯈꯠꯅꯕ ꯑꯃꯨꯛ ꯍꯧꯕꯤꯔꯕ꯭ꯔꯥ?" ꯂꯤꯌꯣ ꯅꯣꯛꯊꯣꯔꯛꯏ꯫ "ꯅꯠꯇꯦ, ꯅꯪꯁꯤꯗꯤ ꯁꯨꯝ ꯇꯨꯃꯤꯟ ꯇꯨꯃꯤꯟ ꯂꯩꯅꯍꯧꯕꯗꯨꯗ ꯕꯣꯔꯤꯡ ꯆꯨꯏꯅ ꯍꯥꯏꯕꯅꯤ꯫" ꯃꯣꯅꯥ ꯇꯞꯊꯔꯛꯏ꯫ "ꯍꯣꯏꯅꯦ, ꯑꯩꯗꯤ ꯑꯃꯨꯛ ꯈꯠꯅꯕ ꯍꯧꯔꯕ꯭ꯔꯥ ꯁꯤꯅꯤ꯫ ꯃꯥꯅ ꯈꯠꯅꯕ ꯍꯧꯕꯗ ꯑꯩꯈꯣꯏ ꯁꯅꯥꯁꯦ ꯍꯤꯡꯐꯝꯒ ꯑꯝꯇ ꯈꯪꯗ꯭ꯔꯕꯅꯤ꯫" ꯂꯤꯌꯣ ꯈꯣꯡꯀꯥꯞ ꯑꯃ ꯆꯪꯁꯤꯜꯂꯛꯂꯒ ꯃꯣꯅꯥꯅ ꯂꯦꯞꯂꯤꯕꯗꯨꯗ ꯈꯝꯕ꯭ꯔꯥꯡꯅꯅ ꯂꯦꯞꯁꯤꯜꯂꯛꯏ꯫ "ꯁꯨꯝ ꯂꯛꯅꯕ ꯑꯣꯏꯔꯝꯅꯤꯗ ꯃꯥꯁꯨ꯫ ꯌꯥꯝ ꯐꯠꯇꯕ ꯏꯟꯇꯦꯟꯁꯟ ꯑꯃꯗ ꯇꯧꯕꯁꯨ ꯑꯣꯏꯔꯝꯃꯣꯏ꯫ ꯑꯩꯈꯣꯏ ꯅꯨꯄꯥꯁꯦ ꯊꯥꯖꯗꯅ ꯃꯤꯅꯨꯡꯁꯤ ꯌꯥꯝ ꯆꯥꯎꯕꯅꯤ꯫" ꯋꯥꯍꯩꯗꯨꯗ ꯃꯣꯅꯥꯗꯣ ꯄꯩꯈꯠꯂꯛꯏ꯫ "ꯀꯗꯥꯏꯗꯒꯤ ꯃꯤꯅꯨꯡꯁꯤꯅꯣꯗ? ꯑꯩꯗꯤ ꯌꯥꯝꯕꯨꯡꯁꯦ ꯐꯠꯇꯕ ꯌꯥꯝ ꯃꯥꯜꯂꯤ꯫ ꯑꯗꯨꯒ ꯃꯤ ꯌꯥꯝ ꯂꯨꯕ ꯅꯨꯄꯥꯗꯧꯅ ꯇꯧꯏ꯫ ꯃꯃꯤꯠꯁꯤꯅ ꯁꯅꯥꯗ ꯃꯨꯅ ꯃꯨꯅ ꯍꯦꯛ ꯌꯦꯡꯂꯗꯅ꯫" ꯂꯤꯌꯣ ꯆꯦꯞꯂꯞ ꯌꯦꯡꯂꯛꯏ꯫ ꯃꯣꯅꯥꯅ ꯁꯨꯛꯇꯣꯛ ꯁꯨꯛꯁꯤꯟ ꯇꯧꯔꯤꯕꯗꯣ ꯅꯣꯛꯃꯤ ꯅꯣꯛꯃꯤ ꯌꯦꯡꯂꯝꯂꯒ ꯃꯁꯥꯗꯨ ꯄꯨꯔꯥ ꯂꯩꯁꯤꯜꯂꯛꯂꯦ꯫ ꯑꯗꯨꯒ ꯄꯣꯀꯦꯠꯇ ꯑꯗꯨꯝ ꯍꯥꯞꯇꯨꯅ ꯆꯠꯄ ꯆꯦꯅ ꯌꯣꯝꯁꯤꯟꯕ ꯄꯣꯠꯇꯣ ꯃꯣꯅꯥꯗ ꯐꯠ ꯄꯤꯔꯛꯏ꯫ "ꯁꯦ, ꯅꯪ ꯉꯥꯛꯇꯅꯤ꯫ ꯃꯔꯛ ꯃꯔꯛꯇ ꯅꯃꯥꯟꯅꯕꯤꯁꯤꯡꯕꯨꯗꯤ ꯌꯥꯎꯕꯅꯤ꯫ ꯑꯌꯥꯎꯕꯈꯩ ꯂꯣꯏꯅ ꯆꯥꯝꯊꯣꯛꯄꯅꯤ꯫ ꯑꯗꯨꯒ ꯑꯃꯗꯤ ꯑꯩꯅ ꯂꯧꯍꯧꯔꯦ꯫" ꯃꯣꯅꯥꯁꯨ ꯀꯔꯤꯅꯣ ꯈꯟꯅ ꯆꯦꯗꯣ ꯍꯥꯡꯗꯣꯛꯂ ꯌꯦꯡꯂꯨꯕꯅꯤ꯫ ꯑꯗꯨꯕꯨ ꯇ꯭ꯔꯤꯞ ꯍꯧꯕꯗꯒꯤ ꯂꯣꯏꯕ ꯐꯥꯎꯕꯗ ꯅꯝꯈꯤꯕ ꯃꯥꯒꯤ ꯀꯦꯟꯗꯤꯗ ꯁꯣꯠ ꯉꯥꯛꯇ ꯑꯣꯏꯔꯝꯂꯦ꯫ ꯃꯇꯧꯗꯨꯗ ꯅꯨꯄꯤꯗꯣ ꯏꯉꯛ ꯉꯛꯅ ꯌꯦꯡꯂꯛꯄꯅꯤ꯫ ꯂꯣꯏꯅ ꯂꯣꯏꯅꯅ ꯑꯃꯗꯤ ꯑꯩꯅ ꯂꯧꯍꯧꯔꯦ ꯍꯥꯏꯈꯤꯕꯗꯣ ꯀꯔꯤꯒꯤ ꯂꯧꯔꯤꯕꯅꯣ ꯍꯥꯏꯅ ꯍꯪꯒꯦ ꯍꯦꯛ ꯇꯧꯕꯒ, ꯃꯅꯨꯡꯗꯒꯤ ꯁꯅꯥ ꯏꯕꯦꯝꯃ ꯀꯞꯂꯤ ꯀꯞꯂꯤ ꯌꯥꯝꯅ ꯁꯥꯎꯅ ꯊꯣꯔꯛꯂꯒ ꯃꯣꯅꯥ ꯂꯤꯌꯣ ꯑꯅꯤꯒꯤ ꯃꯌꯥꯏꯗ ꯈꯨꯠ ꯐꯥꯎꯗꯣꯛꯂꯒ ꯆꯠꯈ꯭ꯔꯦ꯫ ꯃꯣꯅꯥꯒꯤ ꯑꯦꯇꯦꯟꯁꯟꯗꯣ ꯂꯥꯏꯖꯔꯣꯝꯗ ꯈꯨꯗꯛꯇ ꯆꯠꯈꯤꯗꯨꯅ ꯂꯦꯞꯅ ꯂꯦꯞꯅ ꯈꯣꯟꯖꯦꯜ ꯇꯞꯂꯞꯅ ꯂꯥꯎꯏ꯫ "ꯁꯅꯥ, ꯀꯥꯏꯗꯅꯣ ꯆꯠꯂꯤꯗꯨꯕꯣ?" ꯃꯣꯅꯥꯅ ꯇꯥꯟꯅꯒꯦ ꯍꯦꯛ ꯇꯧꯕꯒ ꯃꯅꯨꯡꯗꯒꯤ ꯃꯩꯔꯥꯕ ꯊꯣꯛꯂꯛꯄꯗꯣ ꯎꯕꯗ ꯂꯤꯌꯣ ꯉꯛꯅ ꯌꯦꯡꯂꯛꯏ꯫ "ꯀꯩꯗꯧꯔꯦ ꯅꯪꯗꯤ? ꯐꯨꯔꯤꯠꯇꯨꯅ ꯔꯥꯁꯃꯂꯥꯏ ꯉꯥꯛꯇ?" ꯃꯩꯔꯥꯕꯁꯨ ꯔꯥꯁꯃꯂꯥꯏ ꯃꯆꯦꯠ ꯃꯆꯦꯠ ꯅꯞꯂꯤꯕ ꯐꯨꯔꯤꯠꯇꯣ ꯃꯈꯨꯠꯅ ꯇꯞꯅ ꯇꯞꯅ ꯅꯥꯟꯊꯣꯛꯂꯒ ꯍꯥꯏꯔꯝꯃꯤ꯫ "ꯊꯦꯝꯃꯨꯕꯕꯨ ꯔꯥꯁꯃꯂꯥꯏ ꯍꯩꯖꯤꯜꯂꯝꯃꯤꯅꯤ꯫" ꯉꯥꯡꯅ ꯉꯥꯡꯅ ꯈꯣꯡꯊꯥꯡ ꯒꯝ ꯒꯝ ꯀꯥꯡꯈꯠꯇꯨꯅ ꯃꯥꯡꯗ ꯆꯠꯂꯤꯕ ꯂꯥꯏꯖꯕꯨ ꯇꯥꯟꯅꯈꯤ꯫ ꯂꯤꯌꯣ ꯃꯣꯅꯥ ꯑꯅꯤꯁꯨ ꯑꯅꯤꯗꯨꯒꯤ ꯃꯇꯧ ꯑꯣꯏꯅ ꯌꯦꯡꯂꯦ꯫ ꯃꯩꯔꯥꯕ ꯄ꯭ꯔꯞ ꯄ꯭ꯔꯞ ꯆꯠꯈꯠꯂꯒ ꯂꯥꯏꯖꯒꯤ ꯈꯨꯗꯥꯡ ꯐꯥꯔꯨꯏ꯫ ꯅꯨꯄꯤꯗꯨ ꯍꯨꯠ ꯂꯩꯊꯣꯔꯛꯂꯒ ꯈꯨꯠꯇꯨꯝꯗꯨꯅ ꯃꯩꯔꯥꯕꯗ ꯊꯣꯝꯃꯤ꯫ ꯑꯃꯗꯨꯁꯨ ꯅꯥꯅꯗꯨꯅ ꯐꯠ ꯊꯥꯗꯣꯛꯏ꯫ ꯂꯥꯏꯖ ꯑꯃꯨꯛ ꯆꯠꯄ ꯍꯧꯈ꯭ꯔꯦ꯫ ꯃꯩꯔꯥꯕ ꯑꯃꯨꯛ ꯇꯥꯟꯅꯔꯒ ꯊꯠꯂꯤ꯫ ꯑꯗꯨꯕꯨ ꯂꯥꯏꯖ ꯍꯦꯟꯅ ꯁꯥꯎꯒꯠꯇꯨꯅ ꯃꯩꯔꯥꯕꯕꯨ ꯅꯥꯀꯜ ꯑꯃꯗ ꯂꯥꯛꯇꯅ ꯏꯟꯊꯣꯛꯂꯝꯃꯒ ꯑꯃꯨꯛ ꯍꯟꯅ ꯆꯠꯀꯦ ꯇꯧꯕꯅꯤ꯫ ꯑꯗꯨꯕꯨ ꯀꯣꯔꯅꯔꯗꯒꯤ ꯁ꯭ꯄꯤꯗ ꯀꯜꯂꯞꯅ ꯌꯥꯝꯅ ꯊꯨꯅ ꯍꯥꯏꯖꯤꯜꯂꯛꯄ ꯒꯥꯔꯤ ꯃꯆꯥ ꯑꯗꯨꯒ ꯆꯞ ꯍꯦꯛ ꯆꯥꯟꯅꯈꯤꯗꯨꯅ ꯂꯥꯏꯖ ꯑꯗꯨ ꯒꯥꯔꯤꯗꯨꯅ ꯊꯦꯡꯖꯤꯟꯈ꯭ꯔꯦ꯫ ꯌꯦꯡꯅ ꯌꯦꯡꯅ ꯑꯣꯏꯈ꯭ꯔꯤꯕ ꯃꯇꯧ ꯑꯗꯨꯗ ꯀꯨꯝꯍꯩ ꯌꯦꯡꯂꯝꯕ ꯃꯣꯅꯥ ꯈꯪꯄ꯭ꯔꯦꯛ ꯈꯪꯅ ꯃꯁꯥꯗꯨ ꯐꯟ ꯆꯣꯡꯈꯠꯂꯤ꯫ ꯋꯥꯈꯜꯗ ꯆꯣꯡꯈꯠꯈꯤꯕ ꯑꯗꯨꯒꯨꯝꯅ ꯉꯁꯤ ꯉꯁꯤꯗ ꯊꯣꯛꯄ ꯊꯧꯗꯣꯛꯀꯨꯝꯅ ꯃꯣꯅꯥ ꯍꯧꯖꯤꯛꯁꯨ ꯐꯝꯂꯝꯕꯗꯒꯤ ꯃꯁꯥꯗꯣ ꯐꯟ ꯆꯣꯡꯈꯠꯂꯤ꯫ ꯇꯥꯟꯖꯥ ꯆꯥꯅ ꯑꯣꯔꯗꯔꯁꯨ ꯄꯨꯔꯛꯂꯦ꯫ ꯋꯥꯈꯜꯗꯨꯅ ꯃꯈꯥ ꯆꯠꯊꯔꯝꯗꯅ ꯆꯥꯅꯕꯗꯨꯗ ꯃꯥꯏ ꯑꯣꯟꯁꯤꯜꯂꯤ꯫ ꯑꯗꯨꯕꯨ ꯃꯤꯀꯨꯞ ꯑꯗꯨꯗ ꯋꯥꯈꯜꯒꯤ ꯃꯊꯧ ꯂꯦꯞꯂꯕꯁꯨ ꯃꯣꯅꯥꯒꯤ ꯄꯨꯟꯁꯤꯅ ꯂꯩꯔꯤ ꯃꯈꯩꯗꯤ ꯃꯁꯤꯃꯗꯤ ꯍꯪꯍꯧꯔꯅꯤ, ꯃꯗꯨꯗꯤ ꯃꯥꯕꯨ ꯑꯗꯨꯛ ꯅꯨꯡꯁꯤꯖꯈꯤꯕ ꯂꯤꯌꯣꯅ ꯀꯔꯤꯒꯤꯗꯃꯛ ꯃꯁꯥꯃꯛ ꯂꯥꯛꯇꯨꯅ ꯂꯨꯍꯣꯡꯕ ꯑꯗꯨ ꯍꯥꯏꯗꯣꯛꯂꯝꯂꯤꯕ? ꯍꯧꯈꯤꯕ ꯄꯨꯟꯁꯤꯒꯤ ꯈꯣꯡꯆꯠꯅ ꯄꯨꯗꯨꯅ ꯂꯥꯛꯏ ꯑꯅꯧꯕ ꯑꯌꯨꯛ ꯑꯃ꯫ ꯃꯩꯔꯥꯕ ꯑꯍꯤꯡ ꯊꯦꯡꯅ ꯇꯨꯝꯕꯅ ꯒꯥꯔꯤ ꯃꯅꯨꯡꯗ ꯃꯃꯤꯠ ꯎꯏꯁꯤꯟꯗꯨꯅꯇ ꯂꯩ꯫ ꯕꯤꯜꯗꯤꯡ ꯑꯃꯒꯤ ꯃꯃꯥꯡꯗ ꯐꯅ ꯀꯨꯏꯅ ꯈꯥꯝꯂꯛꯄꯗꯨꯅ ꯀꯥꯏꯅꯊꯪꯗ ꯌꯥꯏꯐꯕ ꯃꯔꯣꯜ ꯂꯣꯜꯂꯛꯏ ꯂꯦꯞꯇꯣꯞ ꯑꯗꯨꯗ ꯌꯦꯡꯂꯒ꯫ "ꯌꯥꯝꯕꯣ, ꯊꯧꯕꯒ ꯃꯔꯤ ꯂꯩꯅꯔꯝꯕ ꯃꯤꯁꯤꯡꯗꯣ ꯍꯣꯇꯦꯜꯁꯤꯗ ꯂꯩꯔꯤ ꯃꯥꯜꯂꯦ꯫ ꯆꯠꯀꯗꯕ ꯆꯠꯂꯨꯔꯒ ꯍꯣꯇꯦꯜꯁꯤꯗ ꯍꯟꯖꯤꯟꯕꯅꯤ꯫ ꯑꯗꯨꯒ ꯔꯨꯝꯁꯤꯒꯤ ꯂꯣꯛꯁꯤꯗꯤ ꯏꯔꯥꯏ ꯂꯥꯏꯅ ꯍꯦꯛ ꯇꯧꯕ ꯌꯥꯅꯤ꯫ ꯑꯗꯨꯗ ꯁꯦꯀ꯭ꯌꯨꯔꯤꯇꯤ ꯀꯦꯃꯦꯔꯥ ꯑꯣꯐꯤꯁꯇꯨꯅꯤ ꯄ꯭ꯔꯣꯕ꯭ꯂꯦꯝꯗꯤ꯫" ꯃꯩꯔꯥꯕ ꯃꯃꯤꯠꯇꯣ ꯑꯗꯨꯃꯛ ꯎꯏꯁꯤꯜꯂꯒ ꯍꯥꯏꯔꯛꯏ꯫ "ꯎꯄꯥꯏ ꯊꯤꯌꯨ ꯌꯥꯏꯐꯕ꯫ ꯌꯥꯕ ꯌꯥꯕ ꯌꯥꯝꯅ ꯂꯩꯔꯤ꯫ ꯀꯦꯃꯦꯔꯥ ꯑꯣꯐꯤꯁꯇ ꯐꯝꯂꯤꯕꯁꯤꯡꯗꯣ ꯗ꯭ꯌꯨꯇꯤ ꯆꯦꯟꯖ ꯂꯥꯛꯄꯗ ꯑꯦꯅꯤ ꯃꯤꯟꯁ ꯊꯤꯔꯒ ꯑꯩꯈꯣꯏꯒꯤ ꯃꯤ ꯑꯣꯏꯅ ꯊꯝꯅꯕ ꯍꯣꯠꯅꯧ꯫ ꯑꯩ ꯏꯊꯧ ꯌꯥꯝꯃꯤ꯫ ꯑꯩꯕꯨ ꯃꯊꯥ ꯌꯥꯝ ꯁꯥꯍꯜꯂꯒꯅꯨ꯫" ꯌꯥꯏꯐꯕ ꯈꯨꯝꯖꯗ꯭ꯔꯦ꯫ ꯃꯩꯔꯥꯕ ꯉꯥꯊꯔꯝꯕ ꯃꯀꯣꯛꯇꯣ ꯇꯞꯅ ꯅꯣꯟꯈꯠꯂꯒ ꯁꯣꯔ ꯑꯃꯨꯛꯇꯪ ꯍꯣꯟꯊꯩ꯫ ꯑꯗꯨꯒ ꯅꯥꯀꯟꯗ ꯂꯩꯔꯤꯕ ꯍꯣꯇꯦꯜꯗꯨꯗ ꯃꯨꯟꯅ ꯍꯥꯏꯐꯦꯠꯇꯪ ꯌꯦꯡꯂꯝꯂꯒ ꯌꯥꯏꯐꯕꯗ ꯑꯃꯨꯛ ꯌꯦꯡꯂꯛꯏ꯫ "ꯁꯦꯀ꯭ꯌꯨꯔꯤꯇꯤ ꯀꯦꯃꯦꯔꯥ ꯑꯣꯐꯤꯁꯇ ꯂꯩꯕꯁꯤꯡꯗꯣ ꯃꯤ ꯊꯥꯖꯤꯜꯂꯒ ꯗꯤꯁꯇ꯭ꯔꯦꯛ ꯇꯧꯅꯕ ꯍꯣꯠꯅꯧ꯫ ꯑꯍꯦꯟꯕ ꯈꯨꯠ ꯊꯥꯕꯒꯤ ꯃꯑꯣꯡꯗꯤ ꯇꯧꯔꯨꯅꯨ꯫ ꯃꯗꯨꯗ ꯎꯄꯥꯏ ꯂꯩꯇ꯭ꯔꯒꯅ ꯃꯣꯏꯒꯤ ꯁꯦꯀ꯭ꯌꯨꯔꯤꯇꯤ ꯀꯦꯃꯦꯔꯥ ꯍꯦꯛ ꯇꯧꯕ ꯇꯥꯕꯅꯤ꯫ ꯑꯩꯒꯤ ꯍꯥꯏꯕꯕꯨ ꯉꯁꯤꯃꯛ ꯔꯨꯝꯁꯤꯡꯗꯣ ꯕꯛ ꯇꯧ꯫ ꯌꯥꯏꯐꯕ, ꯑꯩ ꯃꯣꯏꯒꯤ ꯃꯨꯚꯃꯦꯟ ꯈꯨꯗꯤꯡ ꯈꯪꯕ ꯄꯥꯝꯃꯤ꯫" "ꯍꯣꯏ ꯌꯥꯝꯕꯣ, ꯑꯩꯈꯣꯏ ꯂꯥꯏꯕꯛ ꯌꯦꯡꯖꯔꯒꯦ꯫" ꯃꯩꯔꯥꯕ ꯃꯀꯣꯛꯇꯣ ꯑꯃꯨꯛꯇꯪ ꯐꯠ ꯅꯣꯝꯃꯤ꯫ ꯂꯤꯠꯂꯤꯕ ꯑꯃꯨꯕ ꯀꯣꯠꯀꯤ ꯈꯨꯗꯥꯡ ꯑꯗꯣ ꯐꯠ ꯍꯥꯏꯒꯠꯂꯒ ꯄꯨꯡ ꯌꯦꯡꯉꯤ꯫ ꯑꯗꯨꯒ ꯗ꯭ꯔꯥꯏꯚꯔꯗꯨꯗ ꯑꯣꯟꯁꯤꯜꯂꯤ꯫ "ꯆꯩꯊꯥꯕ, ꯑꯦꯌꯥꯔꯄꯣꯔꯠ ꯆꯠꯁꯤ꯫" ꯌꯥꯏꯐꯕꯁꯨ ꯅꯤꯡꯁꯤꯡꯂꯛꯏ꯫ ꯃꯈꯣꯏ ꯂꯤꯌꯣꯕꯨ ꯂꯧꯔꯨꯒꯗꯕꯅꯤ꯫ ꯄꯨꯡꯗꯨ ꯈꯔꯗꯤ ꯋꯥꯠꯂꯤ꯫ ꯑꯗꯨꯕꯨ ꯃꯩꯔꯥꯕ ꯀꯔꯤꯒꯨꯝꯕ ꯀꯥꯟꯗ ꯍꯦꯛ ꯍꯦꯛ ꯉꯟꯅ ꯆꯠꯇꯨꯅ ꯂꯤꯌꯣꯕꯨ ꯃꯥꯅ ꯉꯥꯏꯔꯨꯏ꯫ ꯌꯥꯊꯪꯗꯨꯒꯤ ꯃꯇꯨꯡ ꯏꯟꯅ ꯆꯩꯊꯥꯕꯅ ꯒꯥꯔꯤꯗꯨ ꯁ꯭ꯇꯥꯔꯠ ꯇꯧꯒꯦ ꯍꯦꯛ ꯇꯧꯕꯒ ꯃꯩꯔꯥꯕ ꯅꯥꯀꯜꯗꯒꯤ ꯈꯣꯟꯖꯦꯜ ꯑꯃ ꯇꯥꯔꯛꯏ꯫ ꯀꯟꯅ ꯂꯥꯎꯕ ꯅꯨꯄꯥ ꯑꯃꯒꯤ ꯈꯣꯟꯊꯣꯛꯅꯤ꯫ "ꯀꯔꯤ ꯑꯉꯥꯡꯅꯣꯅꯦ ꯃꯁꯤꯕꯣ? ꯍꯩ, ꯅꯪ ꯅꯃꯥ ꯅꯄꯥ ꯂꯩꯇꯕ꯭ꯔꯥ? ꯃꯤꯒꯤ ꯄꯣꯠ ꯂꯧꯔꯒ ꯀꯅꯥꯅ ꯄꯩꯁꯥ ꯄꯤꯗꯅ ꯆꯦꯜꯂꯣ ꯍꯥꯏ? ꯖꯥꯠ ꯑꯃꯅꯤꯀꯣ ꯍꯧꯖꯤꯛꯀꯥꯟꯒꯤ ꯑꯉꯥꯡꯁꯤꯡꯁꯤꯗꯤ꯫" ꯈꯣꯟꯐꯝꯗꯨ ꯃꯩꯔꯥꯕ ꯇꯥꯏ꯫ ꯍꯟꯗꯨꯅ ꯍꯥꯏꯐꯦꯠ ꯂꯩꯊꯣꯛꯇꯨꯅ ꯌꯦꯡꯂꯨꯏ, ꯑꯗꯨꯒ ꯈꯪꯍꯥꯏ ꯍꯥꯏꯔꯛꯏ꯫ "ꯉꯥꯏꯈꯣ ꯆꯩꯊꯥꯕ, ꯁ꯭ꯇꯥꯔꯠ ꯃꯨꯊꯠꯂꯣ꯫" ꯆꯩꯊꯥꯕꯁꯨ ꯁ꯭ꯇꯥꯔꯠ ꯃꯨꯊꯠꯂꯤ꯫ ꯊꯪꯅꯕ ꯃꯤꯀꯨꯞꯇ ꯃꯩꯔꯥꯕꯗꯨ ꯒꯥꯔꯤꯗꯒꯤ ꯀꯨꯝꯊꯈ꯭ꯔꯦ꯫ ꯂꯨꯛꯊꯗꯨꯅ ꯂꯩꯔꯤꯕ ꯑꯉꯥꯡꯗꯨꯗ ꯍꯟꯅ ꯌꯦꯡꯂꯝꯗ ꯄꯣꯠ ꯌꯣꯟꯕ ꯅꯨꯄꯥꯗꯨꯒꯤ ꯃꯥꯡꯗ ꯆꯞ ꯂꯦꯞꯇꯨꯅ ꯍꯪꯉꯤ꯫ "ꯀꯩꯗꯧꯕ ꯌꯥꯎꯔꯦ ꯇꯥꯃꯣ? ꯅꯃꯥ ꯅꯄꯥ ꯍꯥꯏꯕ ꯑꯃ ꯇꯥꯍꯧꯕ?" ꯌꯥꯝ ꯈꯪꯕꯒꯨꯝ ꯆꯪꯁꯤꯜꯂꯛꯄꯗꯨꯗ ꯅꯨꯄꯥꯗꯣ ꯁꯥꯎꯔꯪ ꯁꯥꯎꯔꯪ ꯍꯥꯏꯔꯛꯏ꯫ "ꯀꯅꯥꯅꯣ ꯅꯪ? ꯑꯉꯥꯡꯁꯤꯒꯤ ꯃꯄꯥꯔꯥ? ꯏꯕꯨꯡꯉꯣ, ꯅꯆꯥ ꯁꯦꯟꯅꯧꯅꯦ꯫ ꯑꯩꯒꯤ ꯌꯣꯜꯂꯤꯕ ꯁꯝꯐꯥꯕꯤꯁꯤ ꯍꯨꯔꯥꯟꯒꯦ ꯇꯧꯔꯝꯃꯤꯅꯦ ꯅꯆꯥꯁꯤꯅ꯫" ꯃꯩꯔꯥꯕ ꯀꯩꯅꯣꯃ ꯈꯨꯝꯒꯦ ꯇꯧꯕꯅꯤ, ꯑꯗꯨꯕꯨ ꯂꯨꯛꯊꯗꯨꯅ ꯂꯦꯞꯂꯝꯕ ꯑꯉꯥꯡ ꯑꯗꯣ ꯄꯦꯔꯤ ꯄꯦꯔꯤ ꯈꯨꯝꯂꯛꯏ꯫ "ꯍꯨꯔꯥꯟꯕꯁꯨ ꯅꯠꯇꯗꯨꯕꯨ, ꯇꯣꯃꯦꯇꯣ ꯑꯃ ꯄꯤꯔꯤꯗꯨꯕꯨ꯫" ꯃꯩꯔꯥꯕ ꯈꯪꯌꯦꯡ ꯌꯦꯡꯊꯔꯛꯏ꯫ ꯑꯉꯥꯡꯗꯨꯒꯤ ꯃꯁꯛꯇꯨ ꯎꯕꯗ ꯁ꯭ꯋꯥꯏ ꯂꯥꯎꯏ꯫ ꯃꯥꯅꯤ, ꯅꯍꯥꯟ ꯕꯣꯏꯒꯤꯗ ꯂꯩꯍꯧꯕ ꯑꯉꯥꯡꯗꯨꯅꯤ꯫ ꯃꯥꯅ ꯊꯣꯏꯕꯤꯗ ꯌꯦꯡꯂꯤꯉꯩ ꯄꯣꯠ ꯌꯣꯟꯕ ꯅꯨꯄꯥꯗꯨꯅ ꯆꯩꯔꯛꯏ꯫ "ꯃꯆꯤꯟꯁꯤ ꯌꯥꯝ ꯍꯩꯅꯦ ꯃꯁꯦ꯫ ꯁꯝꯐꯥꯕꯤ ꯑꯇꯥꯡꯕ ꯑꯃ ꯂꯧꯔꯒ ꯃꯁꯤꯅ ꯀꯔꯤ ꯇꯧꯗꯣꯔꯤꯕ? ꯁꯤꯁꯨ ꯃꯤꯉꯣꯟꯗꯒꯤ ꯍꯨꯔꯥꯜꯂꯛꯄ ꯑꯣꯏꯔꯝꯒꯅꯤ꯫ ꯑꯗꯨ ꯑꯉꯥꯡ ꯑꯣꯏꯅ ꯍꯨꯔꯥꯟꯕ ꯍꯩꯔꯗꯤ ꯀꯃꯥꯏ ꯇꯧꯅꯤ? ꯃꯄꯥ ꯃꯃꯥꯁꯤꯡꯁꯤꯁꯨ ꯑꯉꯥꯡ ꯃꯆꯥꯁꯤꯗ ꯃꯤꯒꯤ ꯄꯣꯠ ꯍꯨꯔꯥꯜꯂꯨ ꯍꯥꯏꯗꯅ ꯇꯝꯕꯤꯔꯤꯕ꯭ꯔꯥ ꯀꯩꯅꯣ?" ꯊꯣꯏꯕꯤꯗ ꯌꯦꯡꯂꯝꯕ ꯃꯃꯤꯠꯇꯣ ꯍꯥꯏꯒꯠꯇꯨꯅ ꯅꯨꯄꯥꯗꯨꯗ ꯌꯦꯡꯉꯤ ꯃꯩꯔꯥꯕ꯫ ꯆꯨꯝꯅ ꯌꯦꯡꯕ ꯃꯤꯠꯌꯦꯡ ꯅꯠꯇꯦ, ꯌꯦꯡꯂꯒ ꯇꯛ ꯍꯥꯠꯈꯤꯗꯧꯕ ꯃꯥꯟꯕ ꯃꯤꯠꯌꯦꯡꯅꯤ꯫ ꯉꯁꯥꯏꯗꯒꯤ ꯅꯨꯄꯥ ꯑꯗꯨꯅ "ꯅꯃꯥ ꯅꯄꯥ, ꯅꯃꯥ ꯅꯄꯥ" ꯍꯥꯏꯗꯨꯅ ꯑꯉꯥꯡꯗꯨꯗ ꯆꯩꯔꯤꯕꯗꯣ ꯌꯥꯏꯐꯕꯁꯨ ꯇꯥꯏ꯫ ꯃꯩꯔꯥꯕꯒꯤ ꯈ꯭ꯋꯥꯏꯗꯒꯤ ꯑꯁꯥꯎꯕ ꯋꯥꯍꯩꯅꯤ ꯈꯪꯕ ꯃꯥꯗꯤ ꯄ꯭ꯔꯞ ꯄ꯭ꯔꯞ ꯆꯦꯟꯊꯣꯔꯛꯂꯒ ꯅꯨꯄꯥꯗꯨꯗ ꯑꯣꯟꯁꯤꯟꯈ꯭ꯔꯦ꯫ ꯃꯥ ꯈꯪꯉꯤ, ꯀꯔꯤꯒꯨꯝꯕ ꯃꯩꯔꯥꯕꯒ ꯋꯥꯔꯤ ꯁꯥꯟꯅꯍꯜꯂꯕꯗꯤ ꯅꯨꯄꯥꯗꯨ ꯉꯁꯤ ꯍꯤꯡꯂꯔꯣꯏ꯫ ꯌꯥꯏꯐꯕꯅ ꯋꯥꯂꯦꯠꯇꯒꯤ ꯄꯩꯁꯥ ꯂꯧꯊꯣꯛꯇꯨꯅ ꯄꯤꯔꯒ ꯅꯨꯄꯥꯗꯨꯒꯤ ꯃꯆꯤꯟ ꯃꯦꯟꯅꯕ ꯍꯣꯠꯅꯔꯤꯉꯩꯗ ꯊꯣꯏꯕꯤꯗꯣ ꯃꯈꯨꯠꯇ ꯆꯦꯠꯅ ꯄꯥꯏꯔꯤꯕ ꯁꯝꯐꯥꯕꯤ ꯑꯗꯣ ꯍꯥꯟꯅꯒꯨꯝ ꯏꯔꯦꯟꯖꯅ ꯊꯝꯂꯝꯂꯒ ꯂꯩꯊꯣꯛꯇꯨꯅ ꯆꯠꯄ ꯍꯧꯈ꯭ꯔꯦ꯫ ꯏꯄꯤꯛ ꯍꯦꯛ ꯄꯤꯛꯂꯗꯅ ꯀꯥꯐꯩ ꯀꯥꯐꯩ ꯆꯠꯈꯤꯕꯗꯣ ꯃꯩꯔꯥꯕ ꯎꯁꯤꯜꯂꯣꯏꯒꯦ ꯉꯝꯗꯦ꯫ ꯅꯥꯛ ꯌꯦꯠ ꯌꯦꯡꯂꯨꯕꯗꯁꯨ ꯀꯅꯥꯁꯨ ꯌꯥꯎꯕ ꯎꯗꯦ꯫ ꯃꯇꯧꯗꯨꯗ ꯃꯁꯥ ꯐꯥꯎꯕ ꯈꯪꯍꯧꯗ ꯃꯈꯣꯡꯗꯨ ꯇꯞꯅ ꯊꯥꯡꯂꯒ ꯊꯣꯏꯕꯤꯒꯤ ꯇꯨꯡ ꯏꯟꯅꯔꯛꯂꯦ꯫ ꯃꯤ ꯈꯔ ꯆꯤꯟꯕ ꯖꯒꯥꯗꯨ ꯍꯦꯛ ꯂꯥꯟꯊꯣꯔꯛꯄꯒ ꯊꯣꯏꯕꯤ ꯆꯞ ꯂꯦꯞꯂꯒ ꯂꯩꯊꯣꯔꯛꯏ꯫ ꯃꯩꯔꯥꯕꯁꯨ ꯊꯥꯡꯂꯝꯕ ꯈꯣꯡꯊꯥꯡ ꯑꯗꯣ ꯆꯞ ꯂꯦꯞꯄꯤ꯫ ꯑꯉꯥꯡꯗꯣ ꯃꯉꯣꯟꯗ ꯉꯥꯏꯍꯥꯛ ꯃꯨꯟꯅ ꯌꯦꯡꯂꯝꯂꯒ ꯄ꯭ꯔꯞ ꯄ꯭ꯔꯞ ꯆꯪꯁꯤꯜꯂꯛꯂꯒ ꯃꯩꯔꯥꯕꯒꯤ ꯃꯈꯨꯠꯇ ꯃꯈꯨꯠ ꯃꯆꯥꯗꯣ ꯁꯠ ꯁꯝꯖꯤꯜꯂꯤ꯫ ꯑꯗꯨꯒ ꯀꯤꯔꯨꯞ ꯀꯤꯔꯨꯞ ꯌꯦꯡꯈꯠꯇꯨꯅ ꯍꯥꯏꯔꯛꯏ, "ꯄꯨꯄꯨ ꯆꯥꯎꯕ ꯊꯤꯕ ꯐꯪꯗ꯭ꯔꯦ, ꯄꯥꯕꯣꯏꯒꯤ ꯃꯅꯥꯛꯇ ꯊꯤꯟꯕꯤꯌꯨ꯫" ꯃꯩꯔꯥꯕ ꯑꯀꯣꯏꯕꯗꯨꯗ ꯍꯥꯏꯐꯦꯠ ꯌꯦꯡꯂꯝꯂꯒ ꯈꯨꯝꯃꯤ, "ꯑꯉꯥꯡꯅ ꯀꯣꯏꯆꯠ ꯆꯠꯂꯤ ꯀꯔꯤꯒꯤꯅꯣ? ꯁꯝꯐꯥꯕꯤ ꯄꯥꯝꯂꯗꯤ ꯑꯍꯜꯗ ꯍꯥꯏꯔꯒ ꯂꯩꯍꯟꯕ ꯌꯥꯗꯕ꯭ꯔꯥ? ꯀꯔꯤꯒꯤꯅꯣ ꯃꯤꯒꯤ ꯃꯄꯣꯠ ꯂꯣꯟꯅ ꯂꯧꯔꯤꯗꯤ?" ꯊꯣꯏꯕꯤꯗꯣ ꯂꯥꯞꯊꯣꯛꯇꯦ꯫ ꯃꯤꯉꯣꯟꯗ ꯍꯦꯛꯇ ꯅꯞꯀꯟꯕ ꯑꯉꯥꯡꯗꯤ ꯅꯠꯇꯦ, ꯑꯗꯨꯕꯨ ꯕꯣꯏꯒ ꯈꯪꯅꯕ ꯃꯤꯅꯤ ꯈꯪꯈꯤꯕꯅ ꯇꯧꯔꯤꯕꯅꯤ꯫ ꯑꯉꯥꯡ ꯑꯣꯏꯖꯔꯕꯁꯨ ꯋꯥꯍꯩꯗꯣ ꯒ꯭ꯌꯥꯟ ꯇꯥꯕꯅ ꯄꯦꯔꯤ ꯄꯦꯔꯤ ꯈꯨꯝꯂꯛꯏ꯫ "ꯑꯩꯒꯤ ꯁꯝꯐꯥꯕꯤꯁꯨ ꯅꯠꯇꯦ, ꯑꯩꯈꯣꯏ ꯃꯃꯥꯒꯤ ꯂꯩꯕꯤꯕꯅꯤ꯫ ꯑꯗꯨꯒ ꯂꯣꯟꯅ ꯂꯧꯕ ꯅꯠꯇꯦ, ꯄꯨꯄꯨ ꯆꯥꯎꯕꯗꯒꯤ ꯇꯣꯃꯦꯇꯣ ꯂꯧꯔꯛꯄꯗꯣ ꯄꯤꯔꯝꯕꯅꯤ꯫" ꯃꯩꯔꯥꯕ ꯉꯥꯏꯍꯥꯛ ꯇꯨꯃꯤꯟ ꯂꯩ꯫ ꯑꯉꯥꯡꯅꯤ, ꯄꯩꯁꯥ ꯄꯤꯔꯒ ꯄꯣꯠ ꯂꯩꯕꯒꯤ ꯆꯠꯅꯕꯤ ꯈꯪꯂꯝꯗꯕꯁꯨ ꯌꯥꯏ ꯈꯜꯂꯛꯏ꯫ ꯑꯗꯨꯕꯨ ꯃꯤꯉꯣꯟꯗꯒꯤ ꯀꯔꯤꯅꯣꯃ ꯂꯧꯕꯗ ꯀꯔꯤꯒꯨꯝꯕ ꯑꯃ ꯃꯍꯨꯠ ꯁꯤꯟꯅꯩ ꯍꯥꯏꯕ ꯑꯃꯗꯤ ꯈꯪꯂꯤꯕꯗꯣ, ꯃꯗꯨ ꯎꯕꯗ ꯅꯨꯡꯁꯤꯕ ꯄꯣꯛꯏ꯫ ꯋꯥꯈꯜ ꯈꯔ ꯈꯜꯂꯝꯂꯒ ꯀꯣꯟꯅ ꯊꯪꯗ ꯃꯩꯔꯥꯕ ꯈꯨꯅꯤꯡ ꯀꯥꯡꯂꯞ ꯅꯤꯡꯒꯥꯡ ꯐꯝꯊꯔꯛꯂꯒ ꯍꯥꯏꯔꯛꯏ, ꯈꯣꯟꯖꯦꯜ ꯑꯗꯣ ꯏꯇꯞ ꯇꯞꯊꯅ, "ꯀꯔꯤ ꯃꯤꯡ ꯀꯧꯏ?" ꯄꯦꯔꯤ ꯄꯦꯔꯤ ꯑꯗꯨꯃꯛ ꯈꯨꯝꯃꯛꯏ꯫ "ꯊꯣꯏꯕꯤ ꯀꯧꯏ, ꯃꯃꯥꯅ ꯊꯣꯟꯕꯤꯕ꯫" "ꯌꯨꯝꯗꯤ ꯀꯥꯏꯗꯒꯤꯅꯣ?" "ꯃꯤꯅ ꯌꯨꯝ ꯍꯪꯉꯛꯄꯗ ꯃꯃꯥꯅ ꯍꯥꯏꯒꯅꯨ ꯍꯥꯏ꯫" ꯃꯩꯔꯥꯕ ꯆꯞ ꯂꯦꯞꯄꯤ꯫ ꯋꯥꯈꯜꯗꯗꯤ ꯃꯃꯥꯗꯨ ꯁꯣꯅꯣ ꯆꯨꯕꯤꯔ ꯈꯜꯂꯤ꯫ ꯑꯗꯨꯕꯨ ꯇꯞꯅ ꯈꯧꯗꯦꯝꯂꯝꯂꯒ ꯋꯥꯍꯪ ꯃꯈꯥ ꯆꯠꯊꯩ꯫ "ꯀꯩꯊꯦꯜꯗꯅ ꯀꯅꯥꯒ ꯂꯥꯛꯏꯕ?" "ꯑꯩꯈꯣꯏꯗ ꯂꯩꯕ ꯄꯨꯄꯨꯒ꯫ ꯃꯃꯥ ꯇꯨꯝꯍꯧꯋꯤ꯫ ꯃꯃꯥꯗꯤ ꯇꯨꯝꯃꯁꯨ ꯑꯩ ꯍꯧꯒꯠꯂꯗꯤ ꯍꯦꯛꯇ ꯍꯧꯒꯠꯄꯗꯣ ꯑꯩ ꯅꯨꯡꯉꯥꯏꯇꯕꯒꯤ ꯄꯨꯄꯨꯒꯤ ꯃꯇꯨꯡ ꯏꯟꯕꯅꯤ, ꯑꯩꯈꯣꯏ ꯃꯃꯥ ꯇꯨꯝꯅꯕ꯫" ꯃꯃꯥ ꯌꯥꯝ ꯅꯤꯡꯕ ꯃꯥꯟꯕ ꯑꯉꯥꯡꯗꯨꯒꯤ ꯃꯇꯧꯗꯨꯗ ꯃꯩꯔꯥꯕ ꯃꯥꯒꯤ ꯑꯉꯥꯡ ꯑꯣꯏꯔꯤꯉꯩꯒꯤ ꯄꯨꯟꯁꯤꯗꯣ ꯅꯤꯡꯁꯤꯡꯂꯛꯇꯨꯅ ꯅꯣꯛꯏ꯫ "ꯃꯃꯥꯗꯣ ꯌꯥꯝ ꯅꯨꯡꯁꯤꯕ꯭ꯔꯥ?" ꯊꯣꯏꯕꯤ ꯃꯀꯣꯛ ꯃꯆꯥꯗꯣ ꯊꯣꯛ ꯊꯣꯛ ꯅꯣꯝꯃꯤ꯫ "ꯅꯨꯡꯁꯤ, ꯃꯌꯥꯝ ꯅꯨꯡꯁꯤ꯫ ꯑꯩꯈꯣꯏ ꯃꯃꯥꯗꯤ ꯌꯥꯝ ꯐꯩ꯫ ꯑꯩꯗꯤ ꯑꯩꯈꯣꯏ ꯃꯃꯥꯈꯛ ꯅꯨꯡꯁꯤ꯫ ꯁꯦꯀꯦꯟꯗ ꯑꯩꯈꯣꯏ ꯄꯨꯄꯨ꯫" ꯃꯄꯥꯒꯤ ꯋꯥ ꯏꯄꯟ ꯄꯟꯗꯕꯗꯨꯗ ꯃꯩꯔꯥꯕꯁꯨ ꯋꯥꯔꯤꯗꯣ ꯁꯝꯊꯕ ꯑꯣꯏꯅ ꯋꯥ ꯍꯪꯒꯦ ꯇꯧꯕꯅꯤ꯫ ꯑꯗꯨꯕꯨ ꯈꯔ ꯆꯠꯊꯣꯛꯂꯒ ꯂꯩꯍꯧꯕ ꯌꯥꯏꯐꯕꯗꯣ ꯄ꯭ꯔꯞ ꯄ꯭ꯔꯞ ꯆꯪꯁꯤꯜꯂꯛꯂꯒ ꯍꯥꯏꯔꯛꯏ, "ꯌꯥꯝꯕꯣ, ꯗꯥ ꯂꯤꯌꯣ ꯂꯦꯟꯗꯤꯡ ꯇꯧꯔꯦ ꯍꯥꯏ꯫" ꯃꯩꯔꯥꯕ ꯒ꯭ꯌꯥꯟ ꯇꯥꯔꯦ ꯍꯥꯏꯕꯒꯨꯝꯅ ꯃꯀꯣꯛ ꯅꯣꯝꯃꯤ꯫ ꯐꯝꯂꯝꯕꯗꯒꯤ ꯍꯧꯒꯠꯂꯛꯂꯦ꯫ ꯑꯗꯨꯕꯨ ꯊꯩꯗꯣꯛꯂꯒ ꯆꯠꯈꯤꯕꯒꯤ ꯃꯍꯨꯠꯇ ꯊꯣꯏꯕꯤꯒꯤ ꯃꯈꯨꯠꯇꯣ ꯇꯞꯅ ꯁꯝꯂꯛꯏ꯫ ꯑꯉꯥꯡꯗꯣ ꯀꯔꯤꯅꯣ ꯈꯟꯅ ꯌꯦꯡꯂꯛꯄꯅꯤ꯫ ꯑꯗꯨꯕꯨ ꯃꯩꯔꯥꯕꯅ ꯏꯪꯅ ꯅꯣꯛꯇꯨꯅ ꯍꯥꯏ, "ꯃꯃꯥꯗ ꯁꯝꯐꯥꯕꯤ ꯄꯤꯅꯤ ꯍꯥꯏꯗꯥꯏ?" ꯊꯣꯏꯕꯤ ꯃꯀꯣꯛꯇꯣ ꯊꯣꯛ ꯊꯣꯛ ꯑꯃꯨꯛ ꯅꯣꯝꯃꯤ꯫ ꯃꯩꯔꯥꯕ ꯅꯥꯛ ꯌꯦꯠ ꯂꯩꯗꯨꯅ ꯉꯥꯏꯍꯥꯛ ꯎꯔꯨ ꯎꯔꯨ ꯂꯩꯗꯨꯅ ꯌꯦꯡꯂꯤ꯫ ꯎꯔꯦ, ꯈꯖꯤꯛꯇꯪ ꯑꯃꯨꯛ ꯆꯠꯊꯣꯛꯂꯒ ꯅꯨꯄꯤꯁꯤꯡꯒꯤ ꯑꯀꯦ ꯑꯃꯧꯒꯤ ꯄꯣꯠ ꯌꯣꯜꯂꯤꯕ ꯅꯨꯄꯥꯗꯣ꯫ ꯋꯥꯗꯤ ꯉꯥꯡꯗꯅ ꯃꯩꯔꯥꯕ ꯊꯣꯏꯕꯤꯕꯨ ꯈꯨꯠ ꯁꯝꯂꯒ ꯃꯐꯝꯗꯨ ꯇꯝꯅ ꯄꯨꯔꯛꯏ꯫ ꯊꯣꯏꯕꯤꯕꯨ ꯃꯥꯅ ꯄꯝꯈꯠꯇꯨꯅ ꯁꯝꯐꯥꯕꯤ ꯑꯃ ꯈꯜꯍꯜꯂꯤ꯫ ꯑꯉꯥꯡꯗꯨꯒꯤ ꯇꯦꯁ ꯑꯗꯨ ꯎꯕꯗ ꯃꯩꯔꯥꯕ ꯍꯧꯈꯤꯕ ꯋꯥꯔꯤꯒꯤ ꯃꯤꯀꯨꯞ ꯈꯔ ꯅꯤꯡꯁꯤꯡꯂꯛꯀꯦ ꯇꯧꯏ꯫ ꯑꯗꯨꯕꯨ ꯃꯥꯅ ꯉꯝꯗꯨꯅ ꯋꯥꯈꯜꯗꯣ ꯊꯩꯗꯣꯛꯏ꯫ ꯕꯇꯔꯐ꯭ꯂꯥꯏꯒꯤ ꯃꯑꯣꯡꯗ ꯁꯥꯡꯅ ꯀꯤꯁꯤ ꯇꯥꯕ ꯄꯤꯛꯇꯛꯄ ꯁꯝꯐꯥꯕꯤ ꯑꯃ ꯇꯥꯞ ꯄꯥꯏꯈꯤ꯫ ꯑꯗꯨꯒ ꯊꯣꯏꯕꯤꯗꯣ ꯅꯣꯛꯃꯤ ꯅꯣꯛꯃꯤ ꯍꯥꯏꯔꯛꯏ, "ꯄꯤꯡꯛ, ꯑꯩꯈꯣꯏ ꯃꯃꯥꯒꯤ ꯐꯦꯚꯔꯥꯏꯠ ꯀꯂꯔ꯫" ꯃꯩꯔꯥꯕ ꯊꯣꯏꯕꯤꯗ ꯈꯪꯌꯦꯡ ꯌꯦꯡꯉꯤ꯫ ꯑꯗꯨꯕꯨ ꯃꯤꯀꯨꯞ ꯈꯔ ꯌꯦꯡꯂꯝꯂꯒ ꯑꯉꯥꯡ ꯑꯗꯣ ꯃꯈꯥꯗ ꯊꯝꯈ꯭ꯔꯦ꯫ ꯋꯥꯗꯤ ꯉꯥꯡꯗ ꯄꯩꯁꯥ ꯂꯧꯊꯣꯛꯂꯒ ꯅꯨꯄꯥꯗꯨꯗ ꯄꯤꯔꯝꯃꯤ꯫ ꯅꯨꯄꯥꯗꯨꯅ ꯑꯆꯣꯏꯕ ꯍꯜꯂꯛꯅꯕ ꯍꯣꯠꯅꯔꯤꯉꯩ ꯃꯩꯔꯥꯕ ꯋꯥꯈꯜ ꯑꯃꯗ ꯃꯪꯂꯤ꯫ ꯉꯥꯏꯍꯥꯛ ꯑꯗꯨꯝꯅ ꯂꯩꯔꯝꯂꯒ ꯃꯊꯧꯗꯣ ꯂꯣꯏꯁꯤꯜꯂꯒ ꯂꯩꯊꯣꯔꯛꯄꯅꯤ꯫ ꯑꯗꯨꯕꯨ ꯊꯣꯏꯕꯤꯗꯤ ꯂꯩꯔꯝꯗ꯭ꯔꯦ꯫ ꯃꯩꯔꯥꯕ ꯏꯉꯛ ꯉꯛꯅ ꯌꯦꯡꯉꯤ꯫ ꯃꯇꯧꯗꯣ ꯈꯪꯂꯕ ꯌꯥꯏꯐꯕꯅ ꯍꯥꯏꯔꯛꯏ, "ꯂꯥꯛꯃꯤꯟꯅꯕ ꯃꯤ ꯑꯣꯏꯔ ꯃꯥꯜꯂꯦ꯫ ꯑꯍꯜ ꯑꯃ ꯎꯕꯗ ꯆꯦꯟꯈ꯭ꯔꯦ꯫ ꯌꯥꯝꯕꯨꯡꯗ ꯕꯥꯏ ꯕꯥꯏ ꯍꯥꯏꯔꯝꯕꯗꯣ ꯌꯥꯝꯕꯨꯡ ꯇꯥꯕꯤꯍꯧꯗ꯭ꯔ ꯃꯥꯜꯂꯦ꯫" ꯁꯤ ꯍꯥꯏꯗꯨꯅ ꯊꯣꯏꯕꯤꯅ ꯆꯦꯟꯈꯤꯕ ꯃꯥꯏꯀꯩꯗꯨꯗ ꯌꯦꯡꯉꯤ ꯌꯥꯏꯐꯕ꯫ ꯃꯩꯔꯥꯕꯁꯨ ꯌꯦꯡꯂꯨꯕꯅꯤ꯫ ꯑꯍꯜ ꯑꯣꯏꯔꯕ ꯅꯨꯄꯥ ꯑꯃꯅ ꯄꯥꯈꯠꯂꯨꯕꯒꯤ ꯍꯟꯊꯔꯛꯄ ꯁꯣꯔꯒ ꯂꯣꯏꯅꯅ ꯊꯣꯏꯕꯤꯗ ꯑꯣꯟꯁꯤꯜꯂꯒ ꯋꯥ ꯉꯥꯡꯂꯤꯕꯗꯨ ꯎꯔꯛꯏ꯫ ꯉꯥꯏꯍꯥꯛꯇꯃꯛ ꯌꯦꯡꯂꯝꯂꯒ ꯃꯈꯣꯏꯒꯤ ꯒꯥꯔꯤ ꯈꯥꯝꯍꯧꯕ ꯑꯗꯣꯝꯗ ꯃꯈꯣꯡꯗꯨ ꯒꯝ ꯒꯝ ꯊꯥꯡꯈ꯭ꯔꯦ꯫ ꯀꯣꯔꯧ ꯃꯅꯤꯜ ꯅꯦꯝꯊꯈꯤ, ꯆꯦꯛꯂꯥ ꯁꯪꯒꯨ ꯍꯟꯅꯔꯛꯏ꯫ ꯎꯊꯛꯇ ꯃꯍꯨꯝ ꯁꯥꯕ ꯂꯝꯒꯤ ꯀꯣꯀꯤꯜ ꯃꯆꯥꯅ ꯎꯆꯦꯛ ꯃꯃꯥ ꯍꯜꯂꯛꯄ ꯎꯔꯒ ꯈꯣꯡꯕ ꯍꯩꯒꯨꯝ ꯍꯩꯇꯒꯨꯝ ꯃꯃꯥꯗ ꯀꯣꯟꯁꯤꯟꯗꯨꯅ ꯀꯦꯖꯔꯤ꯫ ꯈꯨꯡꯒꯪꯒꯤ ꯃꯆꯤ ꯈꯨꯗꯤꯡꯗ ꯈ꯭ꯋꯥꯡꯗ ꯁꯅꯥꯕꯨꯟ ꯌꯦꯞꯇꯨꯅ ꯂꯩꯁꯥꯕꯤ ꯄꯔꯦꯡ ꯄꯔꯦꯡ ꯏꯁꯤꯡ ꯁꯣꯛꯄ ꯀꯥꯔꯛꯏ꯫ ꯊꯕꯛ ꯐꯕꯤ ꯌꯨꯝꯒꯤ ꯃꯧ ꯁꯨꯃꯥꯡ ꯃꯀꯣꯏ ꯑꯗꯨꯗ ꯊꯨꯡꯅ ꯋꯥꯏ ꯇꯩꯗꯨꯅ ꯊꯥꯎꯃꯩ ꯃꯩꯔꯥ ꯊꯥꯟꯗꯨꯅ ꯌꯥꯆꯪꯕꯕꯨ ꯑꯣꯛꯂꯤ꯫ ꯁꯪꯁꯥꯔꯒꯤ ꯆꯤꯗꯥꯏ ꯈꯨꯗꯤꯡ ꯋꯥꯔꯤꯗꯤ ꯑꯃꯃꯝ ꯈꯛꯇꯅꯤ꯫ ꯁꯛꯇꯝ ꯈꯨꯗꯤꯡꯃꯛ ꯇꯣꯉꯥꯜꯂꯤ꯫ ꯃꯥꯟꯅꯔꯤꯕ ꯍꯥꯏꯕꯕꯨ ꯈꯨꯗꯤꯡꯃꯛ ꯇꯥꯏꯕꯪ ꯀꯨꯝꯍꯩꯅꯤ꯫ ꯃꯁꯤꯒ ꯂꯣꯏꯅ ꯂꯣꯏꯅꯅ ꯍꯥꯏꯅꯈꯤꯕ ꯄꯨꯡꯐꯝ ꯌꯧꯔꯗꯨꯅ ꯃꯊꯪ ꯃꯊꯪ ꯌꯧꯁꯤꯟꯅꯔꯛꯂꯦ꯫ ꯉꯁꯤꯗꯤ ꯀꯦꯐꯦꯗꯣ ꯑꯇꯣꯞꯄ ꯀꯁꯇꯃꯔ ꯆꯪꯗꯅꯕ ꯀ꯭ꯂꯣꯁ ꯊꯥꯖꯤꯜꯂꯒ ꯊꯝꯃꯤ꯫ ꯆꯥꯅ ꯊꯛꯅꯕ ꯁꯤꯟ ꯂꯥꯡꯂꯤꯕꯗꯣ ꯏꯍꯥꯟ ꯍꯥꯟꯅ ꯂꯥꯛꯄ ꯇꯣꯟ ꯑꯃꯗꯤ ꯃꯣꯅꯥꯁꯨ ꯆꯪꯁꯤꯜꯂꯒ ꯌꯥꯎꯏ꯫ ꯅꯍꯥꯟ ꯃꯈꯩꯗꯤ ꯏ ꯄꯥꯎ ꯊꯣꯏꯗꯣꯛ ꯍꯦꯟꯗꯣꯛꯅ ꯐꯥꯎꯅꯗꯦ, ꯑꯋꯥ ꯅꯨꯡꯉꯥꯏ ꯍꯥꯏꯅꯗꯦ, ꯀꯔꯝ ꯍꯤꯡꯂꯤ ꯍꯥꯏꯅꯗꯦ꯫ ꯑꯗꯨꯃꯛꯄꯨ ꯉꯁꯤ ꯎꯅꯕꯁꯤꯗ ꯏꯆꯝ ꯆꯝꯕ ꯋꯥꯔꯤ ꯁꯥꯟꯅꯗꯨꯅ ꯃꯃꯣꯟ ꯅꯣꯛꯇꯨꯅ ꯂꯩꯅꯩ꯫ ꯅꯨꯄꯤ ꯑꯅꯤꯗꯨꯒ ꯂꯣꯏꯅꯅ ꯕꯣꯏ ꯄ꯭ꯂꯦꯠ ꯑꯃꯗꯤ ꯆꯪꯒꯗꯕꯁꯤꯡ ꯑꯗꯣ ꯁꯦꯝ ꯁꯥꯔꯝꯕꯅꯤ꯫ ꯇꯥꯟꯖꯥꯗꯨꯗ ꯔꯣꯕꯔꯠꯁꯨ ꯌꯧꯁꯤꯜꯂꯛꯂꯦ꯫ ꯒ꯭ꯂꯥꯁ ꯉꯥꯛꯇ ꯈꯥꯕ ꯑꯣꯏꯕꯅ ꯏꯉꯥꯟ ꯉꯥꯟꯅ ꯎꯏ꯫ ꯅꯥꯀꯣꯡꯗ ꯐꯣꯟ ꯅꯞꯂꯒ ꯆꯪꯉꯛꯂꯤꯕꯗꯣ ꯃꯥꯒꯤ ꯒꯥꯔꯗ ꯑꯣꯏꯔ ꯃꯥꯜꯂꯦ꯫ ꯀꯦꯐꯦꯒꯤ ꯒꯦꯠ ꯑꯗꯨꯗ ꯅꯣꯡꯃꯩ ꯑꯁꯥꯡꯕ ꯄꯥꯏꯕ ꯈꯔ ꯂꯦꯞꯇꯨꯅ ꯂꯩꯍꯧꯔꯤ꯫ ꯔꯣꯕꯔꯠꯇꯨ ꯍꯦꯛ ꯆꯪꯉꯛꯄꯒ ꯐꯣꯟꯗꯨ ꯊꯝꯈ꯭ꯔꯦ꯫ ꯕꯣꯏ ꯇꯧꯔꯝꯕ ꯃꯊꯧꯗꯣ ꯆꯞ ꯂꯦꯞꯂꯒ ꯍꯥꯏꯔꯛꯏ, "ꯔꯤꯌꯨꯅꯤꯌꯟ ꯂꯥꯛꯎ ꯍꯥꯏꯕꯅꯤ, ꯑꯩꯒꯤ ꯁꯣꯔꯥꯠ ꯂꯥꯛꯎ ꯍꯥꯏꯕ ꯅꯠꯇꯦ꯫ ꯀꯔꯤꯅꯣ ꯇꯧꯔꯛꯏꯕ ꯐꯦꯁꯟꯗꯨꯅ?" ꯔꯣꯕꯔꯠ ꯃꯁꯥꯗꯨ ꯍꯥꯏꯐꯦꯠ ꯌꯦꯡꯊꯔꯝꯂꯒ ꯈꯨꯝꯃꯤ, "ꯋꯥꯔꯛ ꯃꯤꯅꯤꯁꯇꯔꯒꯤ ꯃꯃꯥꯗꯣ ꯅꯍꯥꯟ ꯁꯤꯔꯦ꯫ ꯁꯣꯔꯥꯠꯀꯤ ꯄꯣꯠꯌꯦꯡ ꯄꯤꯔꯨꯕꯅꯦ꯫ ꯁꯨꯃꯥꯏꯅ ꯆꯠꯇ꯭ꯔꯗꯤ ꯅꯨꯡꯉꯥꯏꯇꯦꯅ ꯁꯦꯠꯄꯅꯤ꯫ ꯅꯪꯒꯤ ꯔꯤꯌꯨꯅꯤꯌꯟꯁꯤꯕꯨ ꯗ꯭ꯔꯦꯁ ꯀꯣꯗꯀ ꯂꯩꯕ꯭ꯔꯣ?" "ꯂꯩꯖꯗꯦ, ꯂꯩꯖꯗꯦ꯫ ꯃꯟꯇ꯭ꯔꯤ ꯁꯥꯍꯦꯕ ꯑꯣꯏꯅ ꯇꯧꯔꯛꯄꯕꯨ ꯌꯦꯡꯅꯤꯡꯗ꯭ꯔꯁꯨ ꯑꯗꯨꯝ ꯌꯦꯡꯖꯕ ꯇꯥꯕꯅꯤ꯫ ꯀꯔꯤꯗꯤ ꯎꯄꯥꯏ ꯂꯩ? ꯃꯅꯤꯄꯨꯔꯗ ꯄꯣꯛꯂꯨꯕꯅꯤ꯫ ꯈꯥꯡꯕ ꯈꯔ ꯀꯟꯗ꯭ꯔꯕꯗꯤ ꯍꯤꯡꯕ ꯉꯝꯕ ꯅꯠꯇꯦꯗꯣ꯫" ꯔꯣꯕꯔꯠꯇꯤ ꯆꯪꯁꯤꯜꯂꯒ ꯐꯝꯈ꯭ꯔꯕꯅꯤ꯫ ꯕꯣꯏꯒ ꯑꯣꯟꯁꯤꯟꯅꯔꯝꯕꯗꯣ ꯇꯣꯛꯂꯒ ꯐꯤ ꯑꯀꯪꯕ ꯑꯃ ꯄꯥꯏꯔꯒ ꯄ꯭ꯂꯦꯠ ꯇꯩꯊꯣꯛꯂꯤꯕ ꯇꯣꯟꯗ ꯐꯠ ꯑꯣꯟꯁꯤꯜꯂꯤ꯫ "ꯇꯣꯟ, ꯀꯌꯥꯝ ꯀꯨꯏꯔꯦ ꯂꯥꯛꯄ?" ꯇꯣꯟ ꯌꯦꯡꯂꯛꯇꯦ, ꯃꯊꯧꯗꯣ ꯇꯧꯅ ꯇꯧꯅ ꯈꯨꯝꯃꯤ, "ꯀꯨꯏꯔꯦ, ꯉꯔꯥꯡꯗꯒꯤ ꯂꯥꯛꯄꯅꯤ꯫" ꯔꯣꯕꯔꯠ ꯌꯥ ꯀꯨꯝꯃꯤ꯫ ꯀꯥꯏꯅꯔꯦ ꯍꯥꯏꯔꯕꯁꯨ ꯑꯅꯤꯗꯨꯒꯤ ꯃꯑꯣꯡꯗꯣ ꯏꯍꯣꯡ ꯍꯣꯡꯗꯕꯗꯨ ꯎꯕꯗ ꯃꯣꯅꯥ ꯉꯁꯤꯁꯨ ꯂꯣꯟꯅ ꯅꯣꯛꯏ꯫ ꯔꯣꯕꯔꯠꯁꯨ ꯇꯣꯟꯕꯨ ꯁꯨꯝ ꯌꯦꯡꯂꯝꯕꯗꯒꯤ ꯐꯨꯛ ꯍꯧꯒꯠꯂꯒ ꯄ꯭ꯔꯞ ꯄ꯭ꯔꯞ ꯆꯪꯁꯤꯜꯂꯛꯏ꯫ ꯑꯗꯨꯒ ꯅꯨꯄꯤꯗꯨꯒꯤ ꯃꯈꯨꯠꯇꯒꯤ ꯄ꯭ꯂꯦꯠꯇꯣ ꯇꯥꯞ ꯃꯨꯜꯂꯤ꯫ "ꯑꯩ ꯇꯩꯊꯣꯛꯄꯤꯒꯦ, ꯅꯪ ꯄꯣꯊꯥꯔꯒ ꯂꯩꯌꯨ꯫" ꯕꯣꯏ ꯄꯤꯁꯨꯝ ꯑꯅꯤꯗꯣ ꯏꯟꯈꯠꯂꯤ꯫ ꯇꯣꯟꯗꯤ ꯁꯥꯎꯅꯤꯡꯅ ꯄ꯭ꯂꯦꯠꯇꯣ ꯃꯥꯅ ꯑꯃꯨꯛ ꯃꯨꯜꯂꯤ꯫ "ꯅꯪꯒꯤ ꯅꯊꯧ ꯅꯠꯇꯦ꯫ ꯆꯥꯕ ꯂꯥꯛꯑꯗꯤ ꯃꯇꯦꯡꯁꯨ ꯈꯔ ꯄꯥꯡꯗꯧꯅꯤ꯫ ꯑꯩ ꯅꯪꯒꯨꯝꯕ ꯆꯥꯎꯈꯠꯇꯕ ꯃꯤ ꯅꯠꯇꯦ꯫" "ꯀꯔꯤꯅꯣꯍꯦ ꯃꯁꯤꯕꯣ? ꯅꯣꯡꯃꯇ ꯅꯨꯡꯁꯤꯅ ꯉꯥꯡꯗꯦ ꯋꯥꯅꯤ꯫ ꯋꯥꯗꯨ ꯆꯨꯝꯅ ꯆꯨꯝꯅ ꯉꯥꯡꯉꯣ꯫ ꯃꯄꯥꯟꯗ ꯅꯣꯡꯃꯩ ꯄꯥꯏꯕ ꯂꯦꯞꯄꯤꯁꯦ ꯀꯤꯗꯕ꯭ꯔꯥ ꯅꯪ?" ꯃꯊꯧ ꯇꯧꯔꯨꯔꯕ ꯇꯣꯟꯗꯣ ꯄ꯭ꯂꯦꯠꯇꯨ ꯇꯦꯕꯜꯗꯨꯗ ꯐꯠ ꯊꯝꯂꯒ ꯍꯦꯟꯅ ꯍꯦꯟꯅ ꯁꯧ ꯁꯧ ꯂꯥꯎꯗꯨꯅ ꯑꯣꯟꯁꯤꯜꯂꯛꯏ꯫ "ꯃꯣꯏ ꯂꯩꯔ ꯀꯩꯗꯧꯔꯒꯦ? ꯃꯣꯏꯅ ꯅꯣꯡꯃꯩ ꯄꯥꯏꯔ ꯀꯩꯗꯧꯔꯒꯦ? ꯄ꯭ꯔꯖꯥꯒꯤ ꯁꯦꯜ ꯃꯠꯄ, ꯃꯤꯑꯣꯏꯕꯒꯤ ꯍꯛ ꯃꯨꯟꯕ, ꯅꯔꯩꯕꯥꯛ ꯌꯣꯜꯂꯒ ꯆꯥꯕ ꯃꯤꯅꯤꯁꯇꯔ ꯅꯣꯏꯒꯨꯝꯕꯁꯤꯅꯤ ꯑꯩꯅ ꯍꯥꯠꯀꯦꯅ ꯉꯥꯏꯔꯤꯁꯦ꯫ ꯅꯣꯏꯒꯨꯝꯕ ꯃꯍꯤꯛ ꯑꯃ ꯍꯥꯠꯄꯗ ꯅꯣꯏꯒꯤ ꯅꯣꯡꯃꯩ ꯄꯥꯏꯕꯁꯤꯡꯁꯤꯅ ꯀꯟꯕ ꯉꯝꯕ꯭ꯔꯥ ꯌꯦꯡꯁꯤꯔꯣ?" ꯂꯩꯖꯕꯤ ꯊꯥꯗꯨꯅ ꯂꯥꯡꯂꯛꯂꯤꯕ ꯏꯁꯧꯗꯨꯗ ꯔꯣꯕꯔꯠꯇꯤ ꯀꯤꯔꯛꯂꯕꯅꯤ꯫ ꯎꯄꯥꯏ ꯂꯩꯇ ꯇꯨꯃꯤꯟ ꯆꯪꯁꯤꯜꯂꯒ ꯑꯃꯨꯛ ꯐꯝꯈ꯭ꯔꯦ꯫ ꯌꯥꯝ ꯒ꯭ꯌꯥꯟ ꯇꯥꯕ ꯁꯥꯗꯨꯅ ꯕꯣꯏꯗ ꯑꯃꯨꯛ ꯑꯣꯟꯁꯤꯜꯂꯛꯏ꯫ "ꯀꯗꯥꯏꯅꯣ ꯕꯣꯏ? ꯊꯕꯤꯗꯣ ꯈꯣꯛꯄꯤꯔꯛꯀꯦ ꯑꯩ꯫" ꯕꯣꯏꯗꯨ ꯌꯥꯔꯒꯦ ꯍꯥꯏꯗꯦ, ꯊꯕꯤ ꯑꯅꯤ ꯑꯍꯨꯝꯗꯣ ꯇꯥꯞ ꯄꯥꯏꯗꯨꯅ ꯊꯥꯡꯗꯨꯒ ꯀꯣꯟꯅꯅ ꯂꯪꯁꯤꯜꯂꯛꯏ꯫ ꯔꯣꯕꯔꯠꯁꯨ ꯃꯃꯤꯠ ꯈꯥꯔꯞ ꯌꯦꯡꯗꯨꯅ ꯄꯨꯂꯞꯅ ꯇꯥꯞ ꯑꯣꯛꯏ꯫ ꯃꯃꯤꯠꯇꯨꯅ ꯇꯣꯟꯗ ꯌꯦꯡꯂꯝꯃꯤ꯫ ꯑꯗꯨꯒ ꯃꯥꯁꯨ ꯃꯊꯧ ꯆꯤꯟꯕ ꯁꯥꯒꯠꯇꯨꯅ ꯊꯕꯤꯗꯨ ꯈꯣꯛꯂꯒ ꯍꯪꯂꯛꯏ꯫ "ꯅꯨꯃꯤꯠ ꯇꯥꯗꯧꯔꯁꯤꯐꯥꯎꯗ ꯀꯔꯤ ꯇꯧꯔꯤ ꯍꯥꯏꯒꯦ ꯃꯣꯏ? ꯂꯥꯛꯑꯔꯣꯏ ꯍꯥꯏꯔꯗꯤ ꯉꯜꯂꯤꯉꯩꯗ ꯄꯥꯎ ꯄꯤꯔꯛꯎ ꯍꯥꯏꯌꯨ꯫ ꯃꯣꯅꯥꯒꯤꯗꯤ ꯈꯪꯗꯦ, ꯇꯣꯟꯕꯨꯗꯤ ꯑꯩꯅ ꯊꯤꯜꯂꯝꯃꯒꯦ꯫" ꯍꯩꯄꯥ ꯁꯥꯔꯛꯂꯤꯕꯗꯣ ꯇꯥꯕꯗ ꯇꯣꯟꯗꯣ ꯌꯥꯝ ꯁꯥꯎꯅ ꯀꯔꯤꯅꯣꯃ ꯈꯨꯝꯒꯦ ꯇꯧꯕꯅꯤ꯫ ꯑꯗꯨꯕꯨ ꯒ꯭ꯂꯥꯁ ꯂꯧꯊꯣꯛꯂꯝꯕ ꯕꯣꯏ ꯃꯈꯨꯠꯇ ꯄꯥꯏꯔꯤꯕ ꯒ꯭ꯂꯥꯁꯇꯣ ꯇꯦꯕꯜꯗ ꯈꯣꯟꯖꯟ ꯀꯂꯞ ꯊꯝꯃꯒ ꯃꯃꯤꯠꯇꯨ ꯃꯥꯏꯀꯩ ꯑꯃꯗ ꯌꯦꯡꯉꯤ꯫ ꯑꯗꯨꯒ ꯍꯥꯏꯔꯛꯏ ꯑꯇꯞꯄ ꯈꯣꯟꯖꯦꯜ ꯑꯃꯗ, "ꯄꯣꯊꯥꯔꯣ ꯃꯣꯅꯥ, ꯃꯤ ꯁꯨꯗꯧꯔꯦ꯫" ꯋꯥꯍꯩꯗꯨꯗ ꯃꯣꯅꯥꯁꯨ ꯌꯦꯡꯂꯛꯏ꯫ ꯍꯧꯅꯔꯨꯕ ꯇꯧꯗꯅ ꯃꯅꯨꯡꯗ ꯂꯩꯔꯝꯕꯁꯤꯡꯗꯨ ꯕꯣꯏꯅ ꯌꯦꯡꯂꯤꯕ ꯃꯥꯏꯀꯩ ꯑꯗꯣꯝꯗ ꯐꯠ ꯐꯠ ꯌꯦꯡꯅꯔꯛꯏ꯫ ꯎꯔꯦ, ꯔꯣꯕꯔꯠꯀꯤ ꯂꯣꯏꯅꯔꯛꯄ ꯃꯤꯁꯤꯡꯗꯨꯗꯒꯤ ꯃꯁꯤꯡ ꯇꯪꯈꯥꯏ ꯑꯃ ꯍꯦꯟꯅ ꯄꯨꯔꯛꯇꯨꯅ ꯆꯪꯉꯛꯂꯤꯕ ꯑꯍꯨꯝꯗꯣ꯫ ꯃꯩꯔꯥꯕꯅ ꯃꯌꯥꯏ ꯆꯠꯂꯤ, ꯂꯤꯟꯗꯥ, ꯂꯤꯑꯣ ꯑꯅꯤꯅ ꯅꯥꯀꯟꯗ ꯆꯠꯂꯤ꯫ ꯃꯥꯒꯤ ꯃꯥꯒꯤ ꯊꯣꯛꯄꯅꯤ, ꯑꯃꯅ ꯑꯃꯗ ꯌꯦꯡꯅꯗꯦ꯫ ꯇꯧꯔꯛꯂꯤꯕ ꯐꯤꯕꯝꯗꯨ ꯎꯕꯗ ꯔꯣꯕꯔꯠ ꯁꯣꯔ ꯑꯁꯥꯡꯕ ꯑꯃ ꯍꯣꯟꯗꯣꯛꯂꯒ ꯍꯥꯏꯔꯛꯏ, ꯇꯥꯟꯖꯥ ꯑꯁꯤꯗ ꯄꯨꯂꯤꯁ ꯅꯨꯄꯤꯒꯤ ꯒꯥꯔꯤꯗꯣ ꯊꯧꯖꯤꯜꯂꯛꯑꯒ ꯃꯊꯪ ꯃꯊꯪ ꯍꯥꯠꯀꯠꯈ꯭ꯔꯗꯤ ꯌꯦꯡꯕ ꯌꯥꯝ ꯅꯨꯡꯉꯥꯏꯅꯤꯗ꯫" ꯕꯣꯏ ꯅꯣꯛꯃꯤ ꯅꯣꯛꯃꯤ ꯃꯊꯧꯗꯣ ꯑꯃꯨꯛ ꯇꯧꯕ ꯍꯧꯗꯨꯅ ꯈꯨꯝꯃꯤ꯫ "ꯄꯨꯂꯤꯁ ꯅꯨꯄꯤꯗꯨꯅ ꯗ꯭ꯌꯨꯇꯤꯗ ꯍꯦꯛ ꯍꯜꯂꯛꯄꯒ ꯏꯟꯚꯦꯁꯇꯤꯒꯦꯁꯟ ꯔꯤꯀ꯭ꯋꯦꯁ ꯂꯥꯛꯀꯗꯕꯁꯤ ꯅꯉꯣꯟꯗꯅꯤ꯫ ꯅꯨꯡꯉꯥꯏꯍꯧꯔꯣ ꯅꯪ꯫" ꯔꯣꯕꯥꯔꯠ ꯒ꯭ꯌꯥꯟ ꯁꯠ ꯂꯥꯛꯇꯨꯅ ꯕꯣꯏꯗ ꯊꯥ ꯊꯥ ꯑꯣꯟꯁꯤꯜꯂꯛꯏ꯫ "ꯃꯗꯨꯒꯤ ꯅꯨꯄꯤꯃꯆꯥꯗꯨꯕꯨ ꯉꯁꯤ ꯃꯈꯣꯡ ꯄꯥꯏꯔꯒ ꯈꯨꯔꯨꯝꯕ꯭ꯔꯥ, ꯃꯆꯤꯟꯗ ꯄꯩꯁꯥ ꯈꯔ ꯅꯝꯕ꯭ꯔꯥ ꯑꯃ ꯇꯧꯔꯒ ꯏꯟꯚꯦꯁꯇꯤꯒꯦꯁꯟꯗꯒꯤ ꯑꯩ ꯅꯥꯟꯊꯣꯛꯍꯧꯗꯕ ꯌꯥꯗꯕꯅꯤ꯫ ꯇꯜꯂꯤꯅꯦ ꯃꯗꯨ ꯑꯣꯟꯁꯤꯟꯅꯕ꯫" ꯕꯣꯏ ꯅꯣꯛꯂꯝꯕꯗꯨ ꯆꯞ ꯂꯦꯞꯄꯤ꯫ "ꯉꯁꯤ ꯊꯕꯛꯀꯤ ꯃꯔꯝꯗ ꯋꯥꯔꯤ ꯁꯥꯕ ꯌꯥꯔꯣꯏ꯫ ꯁꯥꯗꯕ ꯌꯥꯗꯦ ꯍꯥꯏꯔꯒꯅ ꯆꯤꯡ ꯃꯊꯛꯁꯤꯗꯔ ꯀꯩꯅꯣ ꯀꯥꯈꯠꯂꯒ ꯁꯥꯟꯅꯔꯨꯆꯣ, ꯅꯣꯏ ꯂꯣꯏꯃꯛꯅꯤ ꯍꯥꯏꯔꯤꯁꯦ꯫" ꯁꯤ ꯍꯥꯏꯗꯨꯅ ꯌꯦꯡꯂꯛꯏ꯫ ꯃꯣꯅꯥꯗꯤ ꯒ꯭ꯌꯥꯟ ꯇꯥꯖꯩ ꯍꯥꯏꯕꯒꯨꯝꯅ ꯔꯣꯕꯔꯠꯇ ꯌꯦꯡꯂꯒ ꯁꯨꯒꯠꯂꯤ꯫ ꯃꯈꯣꯏꯅ ꯋꯥꯔꯤ ꯇꯧꯔꯤꯉꯩ ꯂꯥꯛꯈꯤꯕ ꯑꯍꯨꯝꯗꯣ ꯃꯔꯤ ꯃꯔꯤ ꯆꯪꯁꯤꯜꯂꯛꯂꯦ꯫ ꯌꯥꯝ ꯒ꯭ꯌꯥꯟ ꯇꯥꯕ ꯁꯥꯗꯨꯅ ꯈꯨꯠꯂꯥꯏꯁꯤꯡꯗꯨꯒ ꯂꯣꯏꯅ ꯂꯣꯏꯅꯅ ꯃꯈꯣꯏꯅ ꯂꯣꯏꯅꯔꯛꯄ ꯃꯤꯁꯤꯡꯗꯣ ꯃꯄꯥꯟꯗ ꯏꯔꯦꯟꯖꯅ ꯊꯝꯂꯝꯃꯤ꯫ ꯑꯗꯨꯕꯨ ꯂꯥꯛꯄꯒ ꯃꯌꯥꯝꯗꯨꯒ ꯌꯥ ꯌꯥ ꯇꯧꯗꯦ꯫ ꯆꯪꯁꯤꯜꯂꯛꯇꯨꯅ ꯍꯥꯟꯅꯅ ꯁꯤꯜꯂꯒ ꯊꯝꯂꯤꯕ ꯇꯦꯕꯜ ꯑꯗꯣꯝꯗ ꯐꯝꯈꯤ꯫ ꯕꯣꯏꯁꯨ ꯑꯍꯨꯝꯗꯨꯗ ꯉꯥꯏꯍꯥꯛ ꯌꯦꯡꯂꯝꯂꯒ ꯆꯪꯁꯤꯜꯂꯛꯂꯦ꯫ ꯃꯁꯛꯁꯤꯡꯗꯨ ꯑꯃꯃꯝꯇ ꯌꯦꯡꯂꯒ ꯍꯥꯏꯔꯛꯏ꯫ "ꯅꯣꯏ ꯅꯁꯛꯁꯤꯡꯗꯨ ꯎꯕꯗ ꯔꯣꯕꯔꯠꯀꯤ ꯁꯤꯐꯥꯏꯁꯤꯡꯁꯦ ꯅꯣꯡꯃꯩ ꯃꯇꯣꯟ ꯎꯔꯨ ꯎꯔꯨ ꯎꯪꯉꯦ꯫" ꯂꯤꯌꯣ ꯃꯄꯥꯟꯂꯣꯝꯗ ꯐꯠ ꯌꯦꯡꯊꯣꯛꯂꯨꯏ, ꯑꯗꯨꯒ ꯕꯣꯏꯗ ꯑꯣꯟꯁꯤꯜꯂꯛꯏ꯫ "ꯀꯣꯐꯤ ꯑꯃ ꯊꯛꯀꯦ꯫" ꯕꯣꯏ ꯇꯧꯔꯤꯁꯤ ꯌꯦꯡꯉꯨ ꯍꯥꯏꯕꯒꯨꯝ ꯌꯦꯡꯂꯝꯂꯒ ꯃꯥꯏꯀꯩ ꯑꯃꯔꯣꯝꯗ ꯆꯠꯈ꯭ꯔꯦ꯫ ꯃꯥꯅ ꯆꯠꯂꯝꯗꯥꯏ ꯃꯤꯀꯨꯞꯇ ꯃꯣꯡ ꯍꯥꯗꯅ ꯐꯝꯂꯤꯕ ꯂꯤꯟꯗꯥꯗ ꯃꯤꯠꯁꯤꯅ ꯌꯦꯡꯂꯝꯃꯤ, ꯑꯗꯨꯕꯨ ꯅꯨꯄꯤꯗꯣ ꯎꯁꯤꯟꯅꯗꯦ꯫ ꯅꯥꯀꯜ ꯑꯃꯗ ꯐꯝꯃꯝꯕꯗꯒꯤ ꯔꯣꯕꯔꯠ ꯃꯈꯨꯠꯇ ꯏꯁꯤꯡ ꯒ꯭ꯂꯥꯁ ꯑꯃ ꯄꯥꯏꯔꯒ ꯑꯍꯨꯝꯗꯨꯅ ꯐꯝꯂꯤꯕ ꯑꯗꯣꯝꯗ ꯉꯥꯡ ꯉꯥꯡꯗꯅ ꯆꯪꯁꯤꯜꯂꯛꯏ꯫ "ꯊꯦꯡꯅꯁꯨ ꯂꯥꯛꯑꯒ ꯊꯕꯛ ꯑꯝꯇ ꯌꯥꯎꯗꯕꯤ ꯈꯤꯜꯂꯒ ꯍꯦꯛꯇ ꯐꯝꯃꯤꯅꯦ꯫ ꯍꯩ, ꯅꯁꯛꯁꯤꯡꯗꯨ ꯌꯦꯡꯅꯤꯡꯗꯦ꯫ ꯆꯠꯂꯣ, ꯊꯕꯤ ꯈꯣꯛꯎꯆꯣ꯫" ꯂꯤꯟꯗꯥꯗꯨ ꯂꯩꯖꯕꯤ ꯊꯥꯅ ꯄꯩꯗꯨꯅ ꯌꯦꯡꯂꯛꯏ꯫ ꯃꯤꯠꯌꯦꯡꯗꯨꯗ ꯔꯣꯕꯔꯠ ꯁꯨꯒꯠꯂꯤ꯫ "ꯃꯁꯤꯒꯤ ꯂꯤꯟ ꯈꯥꯔꯧꯁꯤ ꯃꯥꯒꯤ ꯊꯥꯏꯅꯒꯤ ꯃꯤꯠꯌꯦꯡꯁꯦ ꯍꯜꯂꯝꯗꯦꯅꯦ꯫ ꯏꯕꯦꯝꯃ, ꯅꯪꯗꯤꯅꯦ, ꯆꯤꯛꯇ꯭ꯔꯁꯨ ꯅꯃꯤꯠꯇꯨꯅ ꯌꯦꯡꯕꯗ ꯃꯤꯗꯨ ꯍꯨ ꯀꯥꯔ ꯁꯤꯔꯅꯤ꯫" ꯂꯤꯟꯗꯥꯗꯣ ꯑꯃꯨꯛ ꯄꯩꯁꯤꯜꯂꯝꯂꯒ ꯐꯨꯛ ꯍꯧꯒꯠꯇꯨꯅ ꯃꯥꯏꯀꯩ ꯑꯃꯔꯣꯝ ꯆꯠꯈ꯭ꯔꯦ꯫ ꯑꯇꯩꯗ ꯅꯠꯇꯦ, ꯃꯣꯅꯥꯍꯣꯏꯒꯤ ꯃꯅꯥꯛꯇꯅꯤ꯫ ꯂꯤꯟꯗꯥꯅ ꯐꯝꯂꯝꯕ ꯆꯦꯌꯔꯗꯨꯗ ꯔꯣꯕꯔꯠ ꯇꯞꯅ ꯐꯝꯊꯔꯛꯏ꯫ ꯃꯥ ꯂꯥꯛꯏ ꯈꯪꯂ ꯐꯥꯎꯕ ꯊꯧꯋꯥ ꯁꯥꯗ ꯐꯣꯟ ꯃꯦꯠꯂꯤꯕ ꯃꯩꯔꯥꯕꯗ ꯌꯦꯡꯉꯤ꯫ ꯇꯣꯟꯍꯣꯏ ꯂꯦꯞꯍꯧꯕ ꯑꯗꯣꯝꯗ ꯍꯥꯏꯐꯦꯠ ꯂꯩꯊꯣꯛꯇꯨꯅ ꯌꯦꯡꯂꯝꯂꯒ ꯔꯣꯕꯔꯠ ꯃꯩꯔꯥꯕꯗ ꯌꯥꯝ ꯊꯨꯅ ꯑꯣꯟꯁꯤꯜꯂꯛꯂꯒ ꯍꯥꯏꯔꯛꯏ, ꯈꯣꯟꯖꯦꯜꯗꯨ ꯌꯥꯝ ꯄꯤꯛꯊꯅ꯫ "ꯍꯩ, ꯅꯪ ꯀ꯭ꯔꯥꯏꯝ ꯇꯧꯕ ꯈꯔ ꯂꯦꯞꯄꯨ꯫ ꯏꯂꯦꯛꯁꯟ ꯃꯌꯥꯁꯤꯗ ꯑꯩ ꯃꯊꯥ ꯁꯥꯍꯜꯂꯛꯀꯅꯨ꯫ ꯀꯌꯥꯔꯛꯇꯤ ꯁꯨꯔꯦ ꯑꯩꯅ ꯅꯪꯒꯤ ꯀ꯭ꯔꯥꯏꯝ ꯀꯨꯞꯁꯤꯜꯂꯛꯏꯁꯦ?" ꯃꯩꯔꯥꯕ ꯈꯨꯝꯗꯦ꯫ ꯃꯃꯤꯠꯇꯨꯅ ꯂꯤꯑꯣꯗ ꯌꯦꯡꯂꯛꯏ꯫ ꯂꯤꯑꯣ ꯚꯥꯞ ꯇꯥꯔꯗꯨꯅ ꯔꯣꯕꯔꯠꯇ ꯑꯣꯟꯁꯤꯜꯂꯒ ꯃꯥꯅ ꯑꯣꯏꯅ ꯈꯨꯝꯃꯤ, "ꯅꯪꯒꯤ ꯑꯦꯄꯣꯏꯟꯃꯦꯟꯒꯤ ꯋꯥꯀꯔꯗꯨꯅ ꯈꯣꯝꯗꯧꯔꯤꯕ ꯚꯣꯠꯇꯣ ꯃꯥꯒꯤ ꯃꯤꯅꯤꯁꯇꯔꯗꯨꯒꯤ ꯅꯠꯇꯦ, ꯅꯪꯒꯤꯅꯤ꯫" ꯔꯣꯕꯔꯠ ꯆꯞ ꯌꯨꯡꯅ ꯌꯦꯡꯉꯤ꯫ ꯉꯥꯏꯍꯥꯛꯇꯤ ꯒ꯭ꯌꯥꯟ ꯉꯥꯎꯏ꯫ ꯑꯗꯨꯕꯨ ꯊꯪꯅꯕ ꯃꯤꯀꯨꯞꯇ ꯒ꯭ꯌꯥꯟ ꯂꯥꯛꯇꯨꯅ ꯅꯣꯛꯊꯣꯔꯛꯏ꯫ "ꯍꯣꯏꯅꯦ, ꯑꯗꯨꯒꯨꯝꯕ ꯇꯧꯕ ꯉꯝꯕ ꯁꯛꯇꯤꯁꯤꯡꯗꯣ ꯈꯔ ꯄꯨꯊꯣꯛꯅꯔꯛꯎꯗꯅ꯫ ꯐꯔꯦ ꯐꯔꯦ, ꯊꯧꯕꯒꯤ ꯀꯦꯁꯇꯨ ꯑꯩ ꯍꯌꯦꯡꯃꯛ ꯀꯛꯍꯟꯒꯦ꯫ ꯔꯤꯂꯦꯇꯤꯚꯁꯅꯤꯅ ꯁꯨꯁꯥꯏꯠ ꯅꯣꯠ ꯑꯃ ꯊꯦꯡꯅꯔꯦ ꯍꯥꯏꯖꯤꯟꯅꯔꯒ ꯀꯦꯁ ꯀꯛꯄꯁꯨ ꯂꯥꯏꯔꯅꯤ꯫ ꯑꯗꯨꯕꯨ ꯅꯤꯡꯊꯦꯝ ꯏꯕꯨꯡꯉꯣ꯫" ꯁꯤ ꯍꯥꯏꯗꯨꯅ ꯃꯩꯔꯥꯕꯗ ꯐꯠ ꯌꯦꯡꯂꯛꯂꯒ ꯃꯈꯥ ꯇꯥꯏ, "ꯅꯪꯒꯤ ꯕꯣꯝꯗꯨ ꯅꯍꯥꯟꯒꯤꯗꯨꯅ ꯂꯦꯞꯄꯣ꯫ ꯄꯣꯈꯥꯏꯍꯟꯒꯦ ꯍꯥꯏꯔꯒꯅꯅꯦ, ꯏꯂꯦꯛꯁꯟ ꯂꯣꯏꯔ ꯄꯣꯈꯥꯏꯍꯜꯂꯨ꯫ ꯅꯪ ꯑꯃ ꯅꯁꯛꯇꯨ ꯌꯥꯝ ꯅꯨꯡꯁꯤꯗꯦꯅꯦ ꯏꯕꯣ꯫" ꯍꯧꯖꯤꯛꯇ ꯃꯩꯔꯥꯕ ꯔꯣꯕꯔꯠꯇ ꯁꯨꯛꯇꯨꯅ ꯌꯦꯡꯂꯛꯏ꯫ "ꯔꯣꯕꯔꯠ, ꯚꯣꯠ ꯀꯥꯅꯤꯡꯉꯗꯤ ꯇꯨꯃꯤꯟ ꯂꯩꯌꯨ꯫" ꯔꯣꯕꯔꯠ ꯀꯥꯊꯣꯛꯂꯝꯕ ꯃꯆꯤꯟꯗ ꯈꯪꯎꯝ ꯎꯝꯁꯤꯜꯂꯤ꯫ ꯇꯥꯟꯖꯥ ꯍꯦꯛ ꯆꯥꯅ ꯕꯣꯏꯒꯤ ꯃꯈꯨꯠꯇ ꯀꯣꯐꯤ ꯑꯃ ꯄꯥꯏꯔꯒ ꯆꯪꯂꯛꯏ꯫ ꯃꯔꯛꯇꯨꯗ ꯔꯣꯕꯔꯠꯁꯨ ꯐꯝꯕ ꯌꯥꯎꯔꯝꯕꯗꯨꯗ ꯂꯛꯅꯔꯛꯏ꯫ "ꯑꯩꯈꯣꯏ ꯃꯟꯇ꯭ꯔꯤ ꯁꯥꯍꯦꯕꯀꯤ ꯐꯤꯕꯝꯁꯤ ꯀꯅꯥꯒꯨꯝꯕ ꯃꯈꯨꯠ ꯂꯦꯡꯕ ꯑꯉꯥꯡꯅꯒ ꯐꯣꯇꯣ ꯅꯝꯂꯒ ꯁꯣꯁꯤꯌꯦꯜ ꯃꯦꯗꯤꯌꯥ ꯌꯧꯈ꯭ꯔꯗꯤ ꯚꯣꯠ ꯀꯥꯕꯒꯤ ꯋꯥꯐꯝꯗꯤ ꯂꯩꯇꯦꯅꯦ꯫ ꯁꯥꯍꯦꯕꯅ ꯁꯥꯍꯦꯕ ꯑꯣꯏꯈ꯭ꯔꯁꯨ ꯁꯥꯍꯦꯕꯀꯤ ꯅꯥꯀꯟꯗ ꯐꯝꯃꯤꯕ ꯑꯅꯤꯗꯨꯒꯤ ꯋꯥꯅꯤ꯫ ꯁꯖꯤ ꯋꯥꯖꯦꯜꯒꯤ ꯁꯦꯂꯦꯕ꯭ꯔꯤꯇꯤꯅꯤꯗꯅ꯫" ꯍꯥꯏꯅ ꯍꯥꯏꯅ ꯀꯦꯃꯦꯔꯥ ꯅꯝꯕꯒꯤ ꯑꯍꯧꯕ ꯃꯈꯣꯜ ꯑꯃ ꯇꯥꯔꯛꯏ꯫ ꯈꯣꯟꯖꯦꯜꯗꯨꯒꯤ ꯃꯥꯏꯀꯩꯗ ꯂꯣꯏꯅ ꯑꯣꯟꯊꯣꯛꯇꯨꯅ ꯌꯦꯡꯂꯨꯕꯅꯤ, ꯑꯗꯨꯕꯨ ꯇꯣꯟ ꯑꯣꯏꯔꯝꯃꯤ꯫ ꯔꯣꯕꯔꯠꯇꯤ ꯍꯨꯃꯥꯡ ꯀꯥꯡꯈꯠꯈꯤꯗꯨꯅ ꯇꯣꯟꯗ ꯋꯥ ꯍꯥꯏꯒꯦ ꯈꯟꯅ ꯆꯤꯝꯕꯥꯜ ꯀꯥꯡꯕꯅꯤ꯫ ꯑꯗꯨꯕꯨ ꯃꯤꯀꯨꯞ ꯑꯗꯨꯃꯛꯇꯗ ꯁꯠꯇ꯭ꯔ ꯑꯃꯗ ꯈꯥꯝꯖꯤꯜꯂꯛꯄ ꯒꯥꯔꯤꯒꯤ ꯃꯈꯣꯜ ꯑꯗꯨꯗ ꯃꯌꯥꯝꯒꯤ ꯃꯤꯠꯌꯦꯡ ꯑꯗꯣ ꯑꯗꯣꯝꯗ ꯃꯊꯪ ꯃꯊꯪ ꯂꯥꯛꯂꯦ꯫ ꯑꯗꯨꯕꯨ ꯀꯨꯏꯅ ꯁꯣ ꯂꯣꯟꯗꯨꯅ ꯊꯝꯂꯨꯕ ꯁꯒꯣꯜꯁꯪ ꯑꯃ ꯁꯣ ꯍꯥꯡꯗꯣꯛꯂꯨꯕꯗ ꯃꯅꯨꯡꯗ ꯂꯩꯔꯝꯕ ꯁꯒꯣꯜꯁꯤꯡꯅ ꯄꯥꯏꯕ ꯃꯈꯩ ꯆꯦꯟꯊꯣꯔꯛꯄꯗꯣ ꯉꯥꯏ꯫ ꯑꯃꯨꯕ ꯖꯤꯞꯁꯤꯁꯤꯡꯗꯨꯗꯒꯤ ꯐꯟ ꯐꯟ ꯆꯣꯡꯊꯅꯔꯛꯄ ꯅꯨꯄꯥꯁꯤꯡꯗꯣ, ꯀꯅꯥꯒꯤ ꯔꯣꯕꯔꯠꯀꯤ ꯂꯣꯏꯅꯔꯛꯄ ꯃꯤ, ꯃꯩꯔꯥꯕꯒꯤ ꯂꯣꯏꯅꯔꯛꯄ ꯃꯤꯁꯤꯡ ꯑꯗꯣ ꯏꯅꯣꯞ ꯅꯣꯞꯂꯦ ꯃꯈꯣꯏꯒ ꯌꯦꯡꯅꯔꯨꯕꯗ꯫ ꯃꯔꯝꯗꯤ ꯃꯍꯧꯁꯥ ꯏꯟꯅꯕ DSP madam ꯑꯗꯨꯒꯤ ꯑꯦꯁꯀꯣꯔꯠ ꯑꯗꯨꯗꯒꯤ ꯉꯁꯤꯅ ꯃꯁꯤꯡ ꯌꯥꯝꯅ ꯍꯦꯟꯒꯠꯄꯒꯨꯝ ꯇꯧꯏ꯫ ꯅꯥꯎꯕꯒ ꯂꯣꯏꯅꯅ ꯅꯨꯄꯥꯁꯤꯡꯗꯨꯅ ꯍꯦꯛ ꯀꯨꯝꯊꯗꯨꯅ ꯂꯦꯞꯈꯤꯕꯒ ꯁꯅꯥꯏꯕꯦꯝꯃ ꯒꯥꯔꯤꯗꯒꯤ ꯀꯨꯝꯊꯔꯛꯏ꯫ ꯂꯥꯛꯂꯤꯕ ꯐꯤꯕꯝ ꯑꯗꯨꯒ ꯁꯦꯠꯂꯛꯂꯤꯕ ꯐꯤꯖꯣꯜ ꯑꯗꯨꯒ ꯏꯉꯛ ꯉꯛꯏ ꯃꯌꯥꯝꯗꯣ꯫ ꯃꯔꯝꯗꯤ ꯂꯥꯏꯖ ꯃꯍꯧꯁꯥꯒꯨꯝ ꯃꯥꯒꯤ ꯊꯕꯛꯀ ꯆꯥꯟꯅꯕ ꯐꯤꯖꯣꯜ ꯁꯦꯠꯂꯛꯇꯦ꯫ ꯋꯥꯎꯔꯞ ꯇꯧꯕ ꯂꯩ ꯃꯆꯨꯒꯤ ꯕꯣꯗꯤꯀꯣꯟ ꯗ꯭ꯔꯦꯁ ꯑꯃ ꯁꯦꯠꯂꯤ꯫ ꯃꯗꯨꯒ ꯆꯥꯟꯅꯕ ꯈꯨꯅꯤꯡ ꯋꯥꯡꯕ ꯈꯣꯡꯎꯞ ꯑꯃ ꯌꯥꯝꯅ ꯅꯥꯟꯅ ꯇꯣꯡꯉꯛꯂꯤ꯫ ꯄꯥꯔꯞꯅ ꯋꯥꯡꯕ ꯁꯕꯥꯟꯅꯤ, ꯌꯥꯝꯅ ꯄꯛꯆꯩ ꯐꯤꯖꯣꯜꯗꯣ꯫ ꯑꯗꯨꯕꯨ ꯅꯨꯖꯥꯒꯤ ꯊꯣꯠꯂꯕ ꯈꯨꯠꯁꯥꯗ ꯂꯩꯔꯥꯡ ꯃꯄꯨꯜ ꯄꯥꯏꯔꯛꯇꯦ, ꯅꯣꯡꯃꯩ ꯑꯣꯏꯅ ꯄꯥꯏꯔꯛꯏ꯫ ꯃꯥꯁꯨ ꯀꯨꯏꯅ ꯂꯩꯔꯝꯗꯦ, ꯅꯥꯎꯕꯗ ꯑꯣꯟꯁꯤꯜꯂꯒ ꯋꯥꯍꯩ ꯈꯔ ꯍꯥꯏꯔꯝꯃꯤ꯫ ꯑꯗꯨꯒ ꯈꯨꯅꯤꯡ ꯋꯥꯡꯕꯤ ꯑꯗꯨꯒꯤ ꯀꯥꯛ ꯀꯥꯛ ꯂꯥꯎꯕ ꯈꯣꯟꯖꯦꯜ ꯑꯗꯨꯒ ꯂꯣꯏꯅꯅ ꯃꯅꯨꯡꯂꯣꯝꯗ ꯆꯪꯉꯛꯂꯦ꯫ ꯃꯥꯕꯨ ꯌꯦꯡꯂꯝꯕꯁꯤꯡꯗꯣ ꯁꯅꯥ ꯏꯕꯦꯝꯃ ꯎꯕꯗ ꯃꯃꯣꯟ ꯃꯤꯅꯣꯛꯅ ꯇꯔꯥꯝ ꯑꯣꯛꯏ꯫ ꯃꯩꯔꯥꯕ ꯈꯛꯇꯅꯤ ꯆꯤꯝꯕꯥꯜ ꯃꯆꯤ ꯂꯦꯡꯗꯕ꯫ ꯑꯗꯨꯕꯨ ꯅꯣꯛꯃꯤ ꯅꯣꯛꯃꯤ ꯌꯦꯡꯂꯝꯕ ꯕꯣꯏ ꯈꯣꯡꯀꯥꯞ ꯑꯃꯅꯤ ꯆꯪꯁꯤꯜꯂꯒ ꯂꯥꯏꯖꯕꯨ ꯊꯠꯇꯨꯅ ꯍꯥꯏꯔꯛꯏ, "ꯁꯅꯥ, ꯉꯔꯥꯡ ꯑꯩꯅ ꯔꯤꯀ꯭ꯋꯦꯁ ꯇꯧꯈꯤꯕꯗꯨꯅꯤ, ꯅꯣ ꯈꯨꯠꯂꯥꯏ, ꯄ꯭ꯂꯤꯖ꯫" ꯂꯥꯏꯖ ꯈꯨꯝꯗꯦ꯫ ꯅꯣꯛꯐꯦꯠ ꯇꯧꯔꯝꯃꯛ ꯇꯧꯔꯝꯂꯒ ꯐꯦꯠ ꯍꯥꯏꯗꯣꯛꯂꯒ ꯆꯪꯁꯤꯟꯈ꯭ꯔꯦ꯫ ꯃꯩꯔꯥꯕꯅ ꯐꯝꯂꯤꯕ ꯑꯗꯨꯒ ꯍꯦꯛ ꯃꯥꯌꯣꯛꯅꯕꯗ ꯆꯞ ꯂꯦꯞꯁꯤꯟꯗꯨꯅ ꯅꯣꯡꯃꯩꯗꯣ ꯇꯦꯕꯜ ꯃꯌꯥꯏ ꯆꯞ ꯆꯥꯅ ꯊꯝꯃꯤ꯫ ꯃꯇꯧꯗꯨꯗ ꯃꯩꯔꯥꯕ ꯅꯣꯛꯅꯤꯡꯗꯅ ꯅꯣꯛꯂꯗꯨꯅ ꯍꯥꯏꯔꯛꯏ, ꯃꯃꯤꯠ ꯑꯗꯨꯅ ꯅꯣꯡꯃꯩꯗꯅꯤ꯫ "ꯁꯁꯄꯦꯟꯁꯟꯗ ꯂꯩꯕ ꯑꯣꯐꯤꯁꯥꯔꯗ ꯈꯨꯠꯂꯥꯏ ꯄꯥꯏꯕꯒꯤ ꯑꯌꯥꯕ ꯄꯤꯕ ꯗꯤꯄꯥꯔꯠꯃꯦꯟꯁꯤꯅꯔ ꯃꯔꯗꯔ ꯀꯦꯁ ꯏꯟꯚꯦꯁꯇꯤꯒꯦꯁꯟ ꯇꯧꯒꯅꯤ ꯍꯥꯏꯔꯤꯁꯦ?" ꯂꯥꯏꯖ ꯅꯣꯛꯅꯤꯡꯗꯅ ꯅꯣꯛꯂꯒ ꯀꯔꯦꯝꯅꯅ ꯈꯨꯝꯃꯤ, "ꯑꯩꯕꯨ ꯀꯅꯥꯅ ꯁꯁꯄꯦꯟꯁꯟꯗ ꯂꯩꯔꯤ ꯍꯥꯏꯔꯤꯕ?" ꯋꯥꯍꯩꯗꯨ ꯇꯥꯕꯗ ꯃꯩꯔꯥꯕꯗ ꯅꯠꯇ ꯃꯌꯥꯝꯗꯨ ꯃꯃꯤꯠ ꯃꯅꯥ ꯆꯞ ꯆꯞ ꯌꯨꯡꯈꯠꯂꯛꯏ꯫ ꯊꯪꯅꯕ ꯃꯤꯀꯨꯞꯇ ꯔꯣꯕꯔꯠꯇ ꯈꯪꯌꯦꯡ ꯌꯦꯡꯉꯤ ꯃꯩꯔꯥꯕ꯫ ꯋꯥꯍꯪ ꯄꯨꯕ ꯃꯤꯠꯌꯦꯡ ꯅꯠꯇꯦ, ꯍꯥꯏꯅꯤꯡꯂꯤꯕꯗꯣ ꯀꯔꯤꯁꯨ ꯅꯠꯇꯦ꯫ ꯀꯅꯥꯅ ꯃꯥꯕꯨ ꯁꯁꯄꯦꯟꯁꯟꯗꯒꯤ ꯂꯧꯊꯣꯛꯂꯤꯕꯅꯣ ꯍꯥꯏꯕ ꯋꯥꯍꯪꯗꯨꯅꯤ꯫ ꯔꯣꯕꯔꯠꯁꯨ ꯃꯊꯥ ꯁꯥꯔꯞ ꯃꯥꯁꯨ ꯈꯪꯗꯦ ꯍꯥꯏꯕꯒꯨꯝ ꯁꯨꯒꯠꯂꯒ ꯏꯪꯒꯤꯠ ꯇꯧꯔꯛꯏ꯫ ꯁꯅꯥ ꯏꯕꯦꯝꯃ ꯑꯅꯤꯗꯨꯒꯤ ꯏꯪꯒꯤꯠꯇꯣ ꯍꯥꯏꯐꯦꯠ ꯌꯦꯡꯂꯝꯂꯒ ꯊꯃꯣꯏꯗ ꯂꯣꯟꯅ ꯅꯣꯛꯏ꯫ ꯑꯗꯨꯕꯨ ꯈꯪꯁꯤꯟꯅꯗꯕ ꯁꯥꯔꯒ ꯆꯤꯌꯔꯗꯨꯗ ꯏꯔꯦꯟꯖꯅ ꯐꯝꯊꯔꯒ ꯕꯣꯏ ꯇꯥꯅꯕ ꯍꯥꯏꯔꯛꯏ꯫ ꯃꯤꯠꯌꯦꯡꯗꯨꯅ ꯔꯣꯕꯔꯠꯇꯅꯤ꯫ "ꯗꯥ ꯕꯣꯏ, ꯄꯣꯂꯤꯇꯤꯁꯤꯌꯟꯒꯤ ꯂꯥꯏꯁꯦꯟꯁ ꯒꯟꯅ ꯃꯤ ꯍꯥꯠꯄ ꯏꯂꯤꯒꯦꯜ ꯑꯣꯏꯒꯅꯤ꯫" ꯔꯣꯕꯔꯠ ꯏꯁꯤꯡ ꯒ꯭ꯂꯥꯁꯇꯨ ꯄꯥꯏꯈꯠꯂꯒ ꯃꯃꯥꯏꯗꯨ ꯍꯨꯠ ꯂꯩꯊꯣꯛꯈꯤ꯫ ꯂꯥꯏꯖ ꯔꯣꯕꯔꯠꯇ ꯌꯦꯡꯂꯝꯕ ꯃꯃꯤꯠꯇꯣ ꯇꯣꯟꯔꯣꯝꯗ ꯊꯣꯛ ꯑꯃꯨꯛ ꯑꯣꯟꯁꯤꯜꯂꯒ ꯃꯈꯥ ꯇꯥꯏ꯫ ꯑꯗꯨꯒ ꯔꯤꯄꯣꯔꯇꯔꯒꯤ ꯂꯥꯏꯁꯦꯟꯁꯅꯁꯨ ꯃꯤ ꯍꯥꯠꯄ ꯌꯥꯔꯣꯏ꯫ ꯃꯗꯨ ꯂꯣꯒꯤ ꯋꯥꯡꯃꯗꯅꯤ꯫" ꯇꯣꯟ ꯀꯔꯤꯁꯨ ꯍꯥꯏꯗꯦ, ꯃꯃꯤꯠꯇꯃꯛ ꯌꯦꯡꯉꯤ꯫ ꯌꯦꯡꯅ ꯌꯦꯡꯅ ꯁꯅꯥ ꯏꯕꯦꯝꯃꯗꯣ ꯃꯣꯅꯥꯗ ꯑꯃꯨꯛ ꯑꯣꯟꯁꯤꯜꯂꯒ ꯍꯥꯏ, "ꯑꯗꯨꯒ ꯐꯣꯔꯦꯟꯁꯤꯛ ꯑꯦꯅꯥꯂꯥꯏꯁ ꯑꯃꯒꯤ ꯅꯣꯡꯃꯩꯅꯁꯨ ꯃꯤ ꯍꯥꯠꯄꯒꯤ ꯑꯌꯥꯕꯗꯣ ꯂꯣꯅ ꯄꯤꯗꯦ꯫" ꯃꯣꯅꯥ ꯆꯨꯝꯃꯤ ꯍꯥꯏꯕꯒꯨꯝ ꯃꯀꯣꯛ ꯑꯃꯨꯛꯇꯪ ꯅꯣꯝꯃꯤ꯫ ꯂꯥꯏꯖ ꯃꯃꯥꯏꯗꯣ ꯕꯣꯏꯗ ꯑꯃꯨꯛ ꯑꯣꯟꯁꯤꯜꯂꯒ ꯅꯣꯛꯃꯤ ꯅꯣꯛꯃꯤ ꯃꯈꯥ ꯇꯥꯏ, "ꯑꯗꯨꯒ ꯅꯪꯒꯤ ꯂꯥꯏꯁꯦꯟꯁꯇꯨꯃꯁꯨ ꯅꯣꯡꯃꯩꯒꯤ ꯅꯣꯡꯃꯩ ꯑꯝꯍꯥꯅꯤ, ꯅꯈꯣꯏ ꯃꯁꯦꯟ ꯑꯃꯠꯇꯅꯤ꯫" ꯕꯣꯏꯗꯨ ꯃꯈꯥ ꯀꯔꯤ ꯇꯧꯔꯛꯀꯗꯒꯦ ꯈꯟꯅ ꯁꯣꯔ ꯁꯥꯡꯅ ꯍꯣꯟꯊꯩ꯫ ꯍꯥꯏꯕꯒ ꯇꯧꯕꯒ ꯂꯥꯏꯖ ꯅꯣꯡꯃꯩꯗꯨ ꯇꯥꯞ ꯄꯥꯏꯈꯠꯂꯒ ꯇ꯭ꯔꯤꯒꯔ ꯈꯪꯆꯤꯡ ꯆꯤꯡꯉꯤ꯫ ꯊꯪꯅꯕ ꯃꯤꯀꯨꯞꯇ ꯅꯣꯡꯃꯩ ꯑꯗꯣ ꯃꯩꯔꯥꯕ ꯃꯈꯣꯏ ꯑꯅꯤꯒꯤ ꯃꯃꯥꯡꯃꯛꯇꯗ ꯃꯈꯣꯜ ꯊꯣꯛꯅ ꯊꯝꯂꯒ ꯈꯣꯟꯖꯦꯜ ꯇꯞꯂꯞꯅ ꯍꯥꯏꯔꯛꯏ꯫ ꯃꯩꯔꯥꯕ, ꯂꯤꯑꯣ, ꯂꯤꯟꯗꯥ ꯑꯍꯨꯝ ꯑꯗꯨꯕꯨ ꯁꯨꯞꯅ ꯑꯃꯨꯛꯇꯪ ꯌꯦꯡꯂꯒ, "ꯑꯗꯨꯕꯨ ꯑꯩꯒꯤ ꯅꯣꯡꯃꯩꯒꯤ ꯃꯊꯧꯗꯤ ꯃꯐꯝ ꯑꯃꯁꯨꯡ ꯃꯇꯝꯒꯤ ꯃꯈꯥ ꯄꯣꯟꯗꯦ꯫ ꯑꯩꯅ ꯀꯥꯞꯊꯣꯛꯅꯤꯡꯕ ꯃꯇꯝꯗ ꯀꯥꯞꯄꯒꯤ ꯑꯌꯥꯕ ꯑꯩꯒꯤ ꯈꯨꯠꯇ ꯂꯩ꯫ ꯃꯔꯨ ꯑꯣꯏꯅ ꯀ꯭ꯔꯤꯃꯤꯅꯦꯜ꯫ ꯀ꯭ꯔꯤꯃꯤꯅꯦꯜ ꯍꯥꯠꯄꯒꯤ ꯅꯣꯡꯉꯥꯜꯂꯛꯄꯗ ꯑꯩꯒꯤ ꯑꯦꯋꯥꯔꯗ ꯁꯣꯏꯗ꯭ꯔꯕꯅꯤ꯫ ꯑꯩꯒꯤ ꯅꯣꯡꯃꯩ ꯏꯂꯤꯒꯦꯜ ꯅꯠꯇꯦ꯫ ꯑꯩꯅ ꯄꯨꯅꯤꯡꯕ ꯃꯐꯝꯗ ꯄꯨꯒꯅꯤ꯫ ꯀꯅꯥꯅ ꯈꯪꯅꯤ, ꯑꯦꯋꯥꯔꯗ ꯂꯧꯕꯒꯤ ꯇꯥꯟꯖꯥ ꯂꯥꯛꯄꯁꯨ꯫" ꯁꯤ ꯍꯥꯏꯗꯨꯅ ꯅꯣꯛꯃꯤ ꯅꯣꯛꯃꯤ ꯃꯩꯔꯥꯕꯗ ꯌꯦꯡꯂꯛꯏ꯫ ꯅꯨꯄꯥꯗꯨ ꯍꯥꯟꯅꯅ ꯌꯦꯡꯗꯨꯅ ꯂꯩꯔꯝꯕꯅ ꯃꯤꯠꯆꯥꯟꯅꯩ꯫ ꯃꯩꯔꯥꯕꯗ ꯅꯠꯇꯅ ꯃꯌꯥꯝꯗꯨꯅ ꯃꯥꯕꯨ ꯃꯨꯟꯅ ꯌꯦꯡꯂꯒ ꯂꯩꯔꯤꯕꯗꯣ ꯀꯔꯤ ꯈꯪꯅꯤꯡꯕꯒꯤꯅꯣ ꯈꯪꯕꯅ ꯁꯅꯥ ꯏꯕꯦꯝꯃ ꯇꯞꯅ ꯃꯈꯥ ꯇꯥꯔꯛꯏ꯫ ꯋꯥꯍꯩ ꯑꯗꯨꯅ ꯋꯥꯍꯪꯒꯤ ꯄꯥꯎꯈꯨꯝ ꯑꯣꯏꯔꯕꯁꯨ ꯃꯤꯠꯌꯦꯡ ꯑꯗꯨꯅ ꯃꯩꯔꯥꯕꯗꯅꯤ꯫ "SP transfer ꯇꯧꯈ꯭ꯔꯦ꯫ ꯑꯅꯧꯕ SPꯒꯤ ꯑꯍꯥꯟꯕ ꯑꯣꯔꯗꯔꯗ, ꯋꯤꯠ ꯏꯃꯤꯗꯤꯌꯦꯠ ꯏꯐꯦꯛ, ꯑꯩꯕꯨ ꯁꯁꯄꯦꯟꯁꯟꯗꯒꯤ ꯂꯧꯊꯣꯛꯂꯦ꯫ ꯍꯦꯄꯤ ꯔꯤꯌꯨꯅꯤꯌꯟ, ꯅꯤꯡꯊꯦꯝ꯫" ꯁꯤ ꯍꯥꯏꯗꯨꯅ ꯃꯤꯠ ꯆꯥꯟꯅꯔꯝꯕ ꯃꯩꯔꯥꯕꯗ ꯌꯥꯝꯅ ꯏꯪꯅ ꯅꯣꯛꯁꯤꯜꯂꯤ꯫ ꯔꯣꯕꯔꯠ ꯋꯥꯈꯜꯗ ꯈꯜꯂꯤ, "ꯑꯩ ꯚꯣꯠ ꯀꯥꯔꯔꯣꯏ꯫" ꯂꯪꯗꯥꯏꯅꯤ ꯄꯨꯟꯁꯤ ꯑꯃꯒꯤ, ꯋꯥꯔꯤꯅꯤ ꯃꯄꯣꯛ ꯑꯃꯒꯤ, ꯃꯆꯨ ꯁꯦꯡꯗ꯭ꯔꯕ ꯋꯥꯔꯤꯅ ꯁꯦꯝꯈꯤꯕꯅꯤ ꯌꯦꯛꯅꯕ꯫ ꯉꯔꯥꯡꯒꯤ ꯅꯨꯡꯁꯤꯕ, ꯉꯁꯤꯒꯤꯅ ꯌꯦꯛꯅꯕ, ꯀꯔꯤꯒꯤ ꯑꯗꯨꯛꯁꯨ ꯋꯥꯔꯧꯅ ꯍꯪꯕꯤꯔꯝꯗꯦ ꯅꯣꯡꯃꯇ ꯊꯃꯣꯏ ꯑꯗꯨꯕꯨ ꯀꯝꯗꯧꯔꯤ? ꯏꯪꯅ ꯁꯤꯠꯄ ꯃꯥꯂꯪꯅ ꯄꯨꯔꯛꯄ ꯂꯩꯔꯥꯡ ꯂꯩꯅꯝꯗꯣ ꯆꯣꯏꯖꯥꯏꯅꯈꯤ ꯎꯐꯨꯜꯂꯛꯇ, ꯐꯥꯎꯔꯛꯏ ꯋꯥꯈꯜꯗ ꯇꯠꯇꯅ꯫ ꯍꯧꯈ꯭ꯔꯦ ꯃꯇꯝꯗꯣ, ꯍꯧꯈ꯭ꯔꯕꯅꯤ ꯋꯥꯔꯤꯗꯣ꯫ ꯑꯗꯨꯕꯨ ꯍꯧꯈꯤꯕꯅꯤ ꯍꯥꯏꯗꯨꯅꯁꯨ ꯍꯧꯈꯤꯕ ꯃꯥꯕꯨ ꯀꯥꯎꯕꯗꯤ ꯃꯤꯑꯣꯏꯕ ꯑꯩꯈꯣꯏꯒꯤ ꯏꯇꯤꯛꯂꯥ? ꯉꯁꯤꯁꯨ ꯀꯥꯎꯕ ꯉꯝꯗ ꯃꯤꯠꯃꯥꯡꯗ ꯆꯞ ꯆꯞ ꯂꯦꯞꯇꯨꯅ ꯂꯥꯛꯏ ꯄꯔꯦꯡ ꯅꯥꯏꯅ ꯍꯧꯈꯤꯕ ꯃꯇꯝꯒꯤ ꯀꯥꯎꯕ ꯉꯝꯗ꯭ꯔꯕ ꯋꯥꯔꯤꯅ꯫ ꯒꯥꯔꯤ ꯑꯗꯨꯒꯤ ꯁ꯭ꯄꯤꯗ ꯑꯗꯨꯅ ꯀꯟꯃꯟꯕꯅ ꯂꯥꯏꯖ ꯒ꯭ꯌꯥꯟ ꯃꯥꯡꯕꯒꯤ ꯐꯤꯕꯝ ꯌꯧꯅ ꯁꯣꯛꯂꯦ꯫ ꯍꯌꯤꯡ ꯈꯣꯏꯕꯝ ꯄꯥꯏꯊꯣꯔꯛꯄꯒꯨꯝꯅ ꯃꯊꯪ ꯃꯊꯪ ꯆꯦꯟꯊꯣꯛꯅꯔꯛꯇꯨꯅ ꯂꯥꯏꯖꯕꯨ ꯍꯣꯁꯄꯤꯇꯥꯜꯗ ꯄꯨꯈꯠꯈꯤ꯫ ꯑꯦꯃꯔꯖꯦꯟꯁꯤꯗꯒꯤ ꯋꯥꯔꯗꯇ ꯄꯨꯊꯣꯔꯛꯄꯅ ꯈꯔ ꯍꯦꯟꯅ ꯏꯪꯊꯔꯛꯂꯕ ꯃꯇꯝ ꯑꯣꯏ꯫ ꯀꯥ ꯍꯦꯟꯅ ꯁꯣꯛꯇ꯭ꯔꯕꯁꯨ ꯃꯀꯣꯛꯀꯤ ꯁꯔꯨꯛꯇꯣ ꯈꯖꯤꯛꯇꯪ ꯁꯣꯛꯈꯤꯕꯅ ꯍꯤꯗꯥꯛ ꯀꯥꯞꯁꯤꯜꯂꯒ ꯂꯥꯏꯖꯕꯨ ꯍꯦꯟꯅ ꯄꯣꯊꯥꯍꯜꯂꯤ꯫ ꯑꯦꯃꯔꯖꯦꯟꯁꯤ ꯔꯨꯝꯒꯤ ꯃꯃꯥꯡꯗ ꯃꯩꯔꯥꯕ ꯍꯪꯒꯠ ꯍꯟꯗꯥ ꯆꯠꯂꯝꯃꯤ꯫ ꯑꯗꯨꯕꯨ ꯀꯔꯤꯁꯨ ꯇꯧꯗ꯭ꯔꯦ, ꯋꯥꯔꯗꯇ ꯄꯨꯔꯁꯤ ꯍꯥꯏꯗꯨꯅ ꯃꯌꯥꯝ ꯂꯥꯡꯅꯔꯛꯄꯗꯨꯗꯒꯤ ꯃꯥꯡꯈꯤꯕꯗꯨꯅ ꯃꯁꯛ ꯎꯒꯦ ꯐꯪꯗ꯭ꯔꯕꯅꯤ꯫ ꯃꯣꯅꯥꯅꯆꯤꯡꯕ ꯑꯇꯩꯁꯤꯡꯗꯨꯅ ꯍꯣꯁꯇꯦꯜꯗ ꯍꯟꯅꯈꯤꯗꯨꯅ ꯁꯅꯥ ꯏꯕꯦꯝꯃꯒꯤ ꯃꯐꯤ ꯃꯔꯣꯜ ꯑꯃꯗꯤ ꯃꯈꯣꯏꯒꯤ ꯆꯥꯅꯕ ꯂꯧꯔꯨꯅꯤ ꯍꯥꯏꯅ ꯆꯠꯈꯤ꯫ ꯃꯇꯝꯗꯣ ꯅꯨꯃꯤꯗꯥꯡ ꯑꯣꯏꯔꯛꯂꯦ꯫ ꯄꯦꯁꯦꯟ ꯑꯅꯤꯈꯛꯇ ꯂꯩꯒꯗꯕ ꯋꯥꯔꯗꯅꯤ, ꯑꯗꯨꯕꯨ ꯑꯇꯣꯞꯄ ꯄꯦꯁꯦꯟ ꯑꯃꯗꯣ ꯂꯩꯇꯕꯅ ꯕꯦꯗ ꯑꯃ ꯏꯍꯥꯡ ꯍꯥꯡꯂꯤ꯫ ꯏꯁꯤ ꯁꯤꯅ ꯇꯨꯝꯂꯤꯕ ꯂꯥꯏꯖꯒꯤ ꯃꯀꯣꯛ ꯑꯗꯣ ꯗꯣꯛꯇꯔꯁꯤꯡꯅ ꯀꯣꯏꯄꯥꯏ ꯄꯥꯏꯗꯨꯅ ꯕꯦꯟꯑꯦꯗ ꯌꯦꯠꯁꯤꯜꯂꯝꯕꯒꯤ ꯏꯐꯥ ꯐꯥꯔꯤꯕꯗꯣ ꯎꯕꯗ ꯂꯤꯟꯗꯥ ꯆꯪꯁꯤꯜꯂꯒ ꯇꯞꯅ ꯇꯞꯅ ꯅꯥꯟꯊꯗꯨꯅ ꯁꯦꯝꯖꯤꯟꯕꯤ꯫ ꯇꯥꯟꯖꯥ ꯆꯥꯅ ꯃꯄꯥꯟꯗ ꯂꯩꯔꯝꯕ ꯕꯣꯏ ꯆꯪꯂꯛꯏ꯫ ꯃꯍꯧꯁꯥꯅ ꯂꯤꯟꯗꯥꯁꯦ ꯕꯣꯏꯅ ꯏꯍꯩ ꯍꯩꯅꯗꯕꯒꯨꯝ ꯇꯧꯕꯅꯤ꯫ ꯑꯗꯨꯕꯨ ꯉꯁꯤꯗꯤ ꯃꯥꯁꯨ ꯆꯪꯁꯤꯜꯂꯛꯂꯒ ꯏꯇꯞ ꯇꯞꯅ ꯍꯪꯂꯛꯏ, "ꯁꯅꯥꯁꯤ ꯃꯤꯀꯞ ꯊꯣꯛꯑꯝꯕ꯭ꯔꯥ?" ꯂꯤꯟꯗꯥꯗꯨ ꯍꯥꯏꯐꯦꯠ ꯂꯩꯗꯨꯅ ꯌꯦꯡꯂꯛꯏ꯫ "ꯊꯣꯛꯇꯦ꯫ ꯍꯣꯔꯦꯟ ꯑꯊꯦꯡꯕꯗ ꯒ꯭ꯌꯥꯟ ꯂꯥꯛꯀꯅꯤ꯫ ꯃꯁꯥꯅ ꯃꯤꯀꯞ ꯊꯣꯛꯆꯗ꯭ꯔꯤ ꯐꯥꯎꯕ ꯑꯩꯈꯣꯏꯅ ꯍꯧꯗꯣꯛꯀꯅꯨ ꯍꯥꯏꯔꯝꯃꯤ ꯗꯣꯛꯇꯔꯅ꯫" "ꯅꯪ ꯊꯣꯛꯂꯛꯑꯣ, ꯑꯩ ꯇꯧꯒꯦ꯫" ꯂꯤꯟꯗꯥ ꯃꯈꯨꯠꯇꯣ ꯆꯞ ꯂꯦꯞꯂꯒ ꯌꯦꯡꯂꯛꯏ꯫ ꯕꯣꯏ ꯌꯦꯡꯅ ꯌꯦꯡꯅ ꯆꯪꯁꯤꯜꯂꯛꯂꯒ ꯂꯤꯟꯗꯥꯕꯨ ꯍꯥꯏꯐꯦꯠ ꯏꯟꯊꯣꯛꯏ꯫ ꯑꯗꯨꯒ ꯃꯥ ꯆꯪꯁꯤꯜꯂꯒ ꯂꯥꯏꯖꯒꯤ ꯃꯁꯝꯗꯣ ꯃꯔꯨ ꯑꯃꯃꯝ ꯂꯧꯊꯣꯛꯂꯒ ꯄꯨꯟꯁꯤꯜꯂꯤꯕꯗꯣ ꯁꯦꯝꯖꯤꯟꯕꯤ꯫ ꯆꯨꯝꯃꯤ, ꯁꯅꯥ ꯏꯕꯦꯝꯃꯗꯣ ꯅꯥꯔꯤꯕꯅꯤ꯫ ꯑꯗꯨꯕꯨ ꯕꯣꯏꯅ ꯑꯗꯨꯃꯛ ꯍꯦꯛ ꯇꯧꯔꯤꯕꯗꯣ, ꯃꯗꯨ ꯎꯕꯗ ꯂꯤꯟꯗꯥ ꯊꯃꯣꯏꯗ ꯌꯥꯝꯅ ꯑꯅꯥꯕ ꯆꯩꯅꯥ ꯑꯃꯗꯤ ꯐꯥꯎꯏ꯫ ꯃꯍꯧꯁꯥꯅ ꯃꯈꯣꯜ ꯇꯞꯊꯕ ꯍꯩꯇꯕ ꯅꯨꯄꯤꯅꯤ꯫ ꯑꯗꯨꯕꯨ ꯕꯣꯏꯗ ꯋꯥ ꯉꯥꯡꯕ ꯈꯨꯗꯤꯡꯒꯤ ꯇꯞꯅ ꯇꯞꯅ ꯉꯥꯡꯕꯅꯤ꯫ ꯍꯥꯏꯅ ꯍꯥꯏꯅ ꯉꯁꯤꯁꯨ ꯏꯇꯞ ꯇꯞꯅ ꯍꯪꯂꯛꯏ, "ꯁꯅꯥꯍꯣꯏꯒꯤ ꯌꯨꯝ ꯅꯛꯅꯩ ꯍꯥꯏꯕꯗꯣ ꯑꯗꯨꯝ ꯄꯨꯜꯂꯛꯄ꯭ꯔꯣ ꯍꯥꯟꯅꯗꯒꯤ?" ꯕꯣꯏ ꯈꯨꯝꯅꯤꯡꯗ ꯈꯨꯝꯅꯤꯡꯗ ꯈꯨꯝꯃꯤ, "ꯂꯤꯟꯗꯥꯗ ꯋꯥ ꯉꯥꯡꯐꯝ ꯈꯪꯗ ꯉꯥꯏꯍꯥꯛ ꯇꯨꯃꯤꯟ ꯂꯩꯔꯝꯂꯒ ꯑꯃꯨꯛ ꯇꯞꯅ ꯍꯥꯏꯔꯛꯏ, "ꯅꯣꯏ ꯋꯥꯔꯝꯃꯅꯤ, ꯑꯗꯨꯝ ꯍꯟꯒꯦꯁꯨ ꯍꯜꯂꯣ꯫ ꯃꯣꯅꯥꯍꯣꯏꯁꯨ ꯍꯌꯦꯡ ꯇꯦꯁ ꯂꯩꯕꯅꯦ꯫ ꯑꯩꯈꯣꯏ ꯁꯅꯥꯒꯤꯗꯤ ꯑꯩ ꯑꯗꯨꯝ ꯌꯦꯡꯍꯧꯒꯦ꯫" ꯍꯧꯖꯤꯛꯇꯗ ꯕꯣꯏꯗꯣ ꯂꯤꯟꯗꯥꯗ ꯍꯥꯏꯐꯦꯠ ꯌꯦꯡꯂꯒ ꯌꯥꯝꯅ ꯇꯟꯅ ꯍꯪꯂꯛꯏ, "ꯅꯪꯕꯨ ꯑꯅꯥꯕꯒꯤ ꯁꯦꯕꯥ ꯍꯩꯒꯗ꯭ꯔꯅꯦ?" ꯋꯥꯍꯩꯗꯨꯗ ꯂꯤꯟꯗꯥ ꯆꯞ ꯂꯦꯞꯂꯒ ꯌꯦꯡꯉꯤ꯫ ꯕꯣꯏ ꯂꯥꯏꯖꯗꯒꯤ ꯃꯁꯥꯗꯣ ꯇꯞꯅ ꯍꯟꯗꯣꯔꯛꯂꯒ ꯆꯨꯝꯅ ꯂꯦꯞꯂꯒ ꯂꯤꯟꯗꯥꯔꯣꯝꯗ ꯑꯣꯟꯁꯤꯜꯂꯛꯏ꯫ ꯑꯗꯨꯒ ꯋꯥꯍꯩꯗꯨ ꯇꯞꯅ ꯃꯈꯥ ꯇꯥꯏ, "ꯑꯩꯅ ꯍꯥꯏꯔꯤꯁꯤ ꯅꯪ ꯁꯦꯟꯁ ꯑꯝꯇ ꯆꯠꯀꯅꯨ꯫ ꯑꯗꯨꯕꯨ ꯌꯥꯝ ꯑꯣꯅꯦꯁ ꯑꯣꯏꯅ ꯍꯥꯏꯔꯒꯗꯤ ꯂꯤꯟꯗꯥ, ꯁꯅꯥꯒ ꯅꯪꯒ ꯇꯤꯟꯅꯕ ꯃꯗꯨ ꯑꯩꯒꯤ ꯏꯊꯧ ꯅꯠꯇꯦ꯫ ꯑꯗꯨꯕꯨ ꯑꯩꯅ ꯑꯉꯥꯡ ꯑꯣꯏꯔꯤꯉꯩꯗꯒꯤ ꯉꯁꯤ ꯐꯥꯎꯕ ꯎꯔꯛꯄ ꯁꯅꯥꯒꯤ ꯃꯒꯨꯟꯒ ꯅꯪꯒ ꯌꯥꯝ ꯈꯦꯠꯅꯩ꯫ ꯅꯪꯅ ꯍꯦꯟꯅ ꯈꯪꯂꯝꯒꯅꯤ ꯈꯦꯠꯅꯕ ꯑꯅꯤ ꯄꯨꯟꯕꯗ ꯑꯣꯏꯔꯛꯄ ꯌꯥꯕ ꯋꯥꯔꯤꯁꯤꯡ꯫ ꯃꯁꯤ ꯑꯩꯒꯤ ꯏꯊꯧ ꯅꯠꯇꯦ꯫ ꯑꯗꯨꯕꯨ ꯆꯨꯝꯅꯇꯪ ꯅꯪꯒ ꯁꯅꯥꯒ ꯈꯦꯠꯅꯩ ꯍꯥꯏꯕꯁꯦ ꯅꯪꯉꯣꯟꯗ ꯑꯩꯅ ꯅꯤꯡꯁꯤꯡꯍꯟꯕꯅꯤ꯫" ꯂꯤꯟꯗꯥ ꯏꯀꯥꯏꯔꯛꯄ ꯃꯃꯥꯏꯗꯣ ꯍꯥꯏꯐꯦꯠ ꯉꯥꯡꯁꯤꯟꯒꯦ ꯇꯧꯏ꯫ ꯃꯥ ꯈꯪꯉꯤ, ꯃꯥꯒꯤ ꯍꯤꯡꯕꯒꯤ ꯃꯑꯣꯡꯒ ꯁꯅꯥ ꯏꯕꯦꯝꯃꯒ ꯌꯥꯝꯅ ꯈꯦꯠꯅꯩ, ꯇꯣꯉꯥꯜꯂꯤ꯫ ꯑꯗꯨꯕꯨ ꯅꯣꯡꯃꯇ ꯃꯥꯒꯤ ꯄꯨꯟꯁꯤ ꯃꯍꯤꯡ ꯑꯗꯨꯗ ꯂꯥꯏꯖꯕꯨ ꯆꯤꯡꯁꯤꯜꯂꯨꯕꯗꯤ ꯂꯩꯇꯦ꯫ ꯑꯗꯨꯃꯛꯄꯨ ꯑꯗꯨꯒꯨꯝꯕ ꯋꯥꯐꯝ ꯑꯃ ꯂꯥꯛꯀꯗ꯭ꯔꯥ ꯈꯟꯗꯨꯅ ꯕꯣꯏꯅ ꯋꯥꯃꯥꯡ ꯌꯥꯜꯂꯛꯄꯅꯤ ꯍꯥꯏꯕ ꯃꯥ ꯈꯪꯂꯦ꯫ ꯃꯥꯅ ꯑꯗꯨꯝꯅ ꯂꯩꯔꯤꯉꯩꯗ ꯕꯣꯏꯅ ꯏꯇꯞ ꯇꯞꯅ ꯍꯥꯏꯔꯛꯏ, "ꯐꯔꯦ, ꯑꯩ ꯍꯤꯗꯥꯛ ꯑꯋꯥꯠꯄꯁꯤꯡꯗꯨ ꯌꯦꯡꯉꯨꯒꯦ꯫ ꯃꯣꯅꯥꯍꯣꯏꯁꯨ ꯌꯧꯔꯛꯑꯅꯤ꯫" ꯋꯥꯍꯩꯗꯨ ꯍꯥꯏꯔꯝꯂꯒ ꯕꯣꯏ ꯂꯥꯏꯖꯗ ꯑꯃꯨꯛꯇꯪ ꯌꯦꯡꯂꯝꯂꯒ ꯀꯥ ꯑꯗꯨꯗꯒꯤ ꯊꯣꯛꯈ꯭ꯔꯦ꯫ ꯂꯤꯟꯗꯥ ꯍꯟꯗꯛꯇꯤ ꯇꯨꯃꯤꯟ ꯂꯦꯞꯇꯨꯅ ꯂꯩ꯫ ꯊꯃꯣꯏ ꯑꯃꯗꯤ ꯄꯥꯜꯂꯨꯕꯅ ꯑꯄꯥꯝ ꯅꯨꯡꯁꯤ ꯈꯪꯂꯨꯔꯦ꯫ ꯑꯗꯨꯕꯨ ꯑꯔꯥꯏꯕ ꯑꯣꯏꯔꯝꯗ꯭ꯔꯦ꯫ ꯃꯄꯨ ꯄꯥꯟꯈ꯭ꯔꯕ ꯊꯃꯣꯏ ꯑꯃꯕꯨ ꯅꯨꯡꯁꯤꯕꯗꯤ ꯑꯔꯥꯏꯕ ꯑꯣꯏꯔꯝꯗ꯭ꯔꯦ ꯍꯥꯏꯕ ꯂꯤꯟꯗꯥ ꯉꯁꯤꯇ ꯈꯪꯂꯛꯏ꯫ ꯑꯗꯨꯕꯨ ꯍꯧꯈꯤꯕ ꯋꯥꯔꯤꯅꯤ, ꯍꯧꯈꯤꯕꯅꯤ ꯍꯥꯏꯗꯨꯅꯁꯨ ꯉꯁꯤ ꯉꯁꯤꯃꯛꯁꯨ ꯐꯤꯕꯝ ꯑꯗꯨꯃꯛ ꯂꯤꯟꯗꯥꯒꯤ ꯃꯤꯠꯇ ꯎꯔꯤ꯫ ꯃꯇꯝ ꯑꯗꯨꯗ ꯕꯣꯏꯅ ꯁꯅꯥ ꯏꯕꯦꯝꯃꯗ ꯌꯦꯡꯈꯤꯕ ꯃꯤꯠꯌꯦꯡ ꯉꯁꯤꯁꯨ ꯑꯍꯣꯡꯕ ꯂꯩꯔꯝꯗ꯭ꯔꯤ꯫ ꯑꯗꯨꯕꯨ ꯃꯗꯨ ꯂꯤꯟꯗꯥꯒꯤ ꯋꯥꯈꯜꯅ ꯁꯥꯒꯠꯄ ꯋꯥꯔꯤꯅꯤ꯫ ꯕꯣꯏꯒꯤ ꯊꯃꯣꯏꯗ ꯇꯁꯦꯡꯅ ꯈꯜꯂꯤꯕ ꯋꯥꯈꯜꯗꯨꯗꯤ ꯂꯤꯟꯗꯥꯅ ꯎꯁꯤꯟꯕ ꯉꯝꯈꯤꯗ꯭ꯔꯦ꯫ ꯆꯥꯅꯕ ꯁꯤꯟꯕ ꯂꯥꯡꯕ ꯂꯣꯏꯔꯒ ꯏꯀꯨꯏ ꯀꯨꯏꯅ ꯐꯝꯗꯨꯅ ꯆꯥꯃꯤꯟꯅꯩ꯫ ꯑꯗꯨꯕꯨ ꯋꯥꯗꯤ ꯏꯉꯥꯡ ꯉꯥꯡꯅꯗꯦ꯫ ꯕꯣꯏ ꯔꯣꯕꯔꯠ ꯑꯅꯤ ꯈꯛꯇꯅꯤ ꯇꯦꯕꯜꯗꯨꯗ ꯋꯥꯔꯤ ꯁꯥꯔꯤꯕꯗꯣ꯫ ꯆꯥꯕ ꯂꯣꯏꯔꯛꯂꯒ ꯃꯌꯥꯝꯗꯣ ꯃꯆꯤ ꯃꯆꯤ ꯑꯃꯗ ꯃꯥꯒꯤ ꯃꯥꯒꯤ ꯊꯣꯛꯄ ꯐꯝꯗꯨꯅ ꯂꯩꯅꯩ꯫ ꯑꯃꯅ ꯑꯃꯗ ꯑꯦꯇꯦꯟꯁꯟ ꯄꯤꯅꯗꯦ, ꯃꯥꯒꯤ ꯃꯥꯒꯤ ꯊꯣꯛꯄꯅꯤ꯫ ꯔꯤꯌꯨꯅꯤꯌꯟ ꯑꯗꯨꯅ ꯇꯉꯥꯏ ꯐꯗꯅ ꯂꯥꯛꯄꯒꯨꯝ ꯃꯩꯔꯥꯕꯗꯤ ꯈꯨꯗꯥꯡ ꯘꯔꯤꯗꯣ ꯊꯥꯡꯒꯠꯇꯨꯅ ꯄꯨꯡꯗꯪ ꯄꯪꯌꯦꯡꯗ ꯌꯦꯡꯉꯤ꯫ ꯉꯁꯤꯁꯨ ꯃꯣꯅꯥ ꯐꯣꯟ ꯋꯥꯔꯤ ꯁꯥꯔꯨꯔꯒ ꯃꯅꯨꯡꯗ ꯑꯃꯨꯛ ꯆꯪꯒꯦ ꯍꯣꯠꯅꯩ꯫ ꯑꯗꯨꯕꯨ ꯉꯁꯤꯁꯨ ꯑꯃꯨꯛ ꯂꯤꯌꯣ ꯊꯣꯛꯂꯛꯄꯒ ꯆꯞ ꯆꯥꯏ꯫ ꯃꯍꯧꯁꯥꯒꯨꯝ ꯉꯁꯤꯗꯤ ꯍꯔꯥꯎ ꯍꯔꯥꯎ ꯀꯧꯔꯝꯗꯦ꯫ ꯃꯗꯨꯒꯤ ꯃꯍꯨꯠꯇ ꯊꯩꯗꯨꯅ ꯆꯠꯀꯦ ꯍꯣꯠꯅꯩ꯫ ꯑꯗꯨꯕꯨ ꯃꯥꯒꯤ ꯃꯄꯥ ꯂꯥꯜꯂꯒ ꯆꯠꯀꯦ ꯍꯣꯠꯅꯔꯤꯕ ꯃꯣꯅꯥꯗ ꯐꯂꯞ ꯌꯦꯡꯂꯒ ꯇꯞꯂꯞꯅ ꯍꯪꯂꯛꯏ ꯂꯤꯌꯣ꯫ "ꯀꯝꯗꯧꯔꯦ?" ꯆꯞ ꯂꯦꯞꯄꯤ ꯃꯣꯅꯥ꯫ ꯀꯝꯗꯧꯔꯦ ꯍꯪꯂꯛꯄ ꯈꯛꯇꯗ ꯄꯨꯛꯅꯤꯡ ꯅꯨꯡꯁꯤꯔꯛꯂꯕꯅꯤ꯫ ꯑꯗꯨꯕꯨ ꯐꯥꯊꯔꯒ ꯈꯨꯝꯃꯤ, "ꯌꯥꯝ ꯅꯨꯡꯉꯥꯏꯔꯤ꯫" ꯂꯤꯌꯣ ꯃꯁꯥꯗꯣ ꯃꯣꯅꯥꯗ ꯄꯨꯔꯥ ꯂꯩꯁꯤꯜꯂꯛꯂꯒ ꯃꯈꯥ ꯇꯥꯏ, "ꯂꯨꯍꯣꯡꯕꯗꯤ ꯀꯔꯝ ꯀꯥꯟꯗ? ꯅꯨꯃꯤꯠ ꯂꯦꯞꯂꯦ ꯍꯥꯏꯅ ꯇꯥꯏ꯫" ꯃꯣꯅꯥ ꯃꯀꯣꯛ ꯇꯞꯅ ꯅꯣꯝꯃꯤ꯫ "ꯋꯥꯠꯂꯤ, ꯃꯇꯝ ꯂꯦꯞꯄ ꯈꯛꯇꯅꯤ꯫" ꯂꯤꯌꯣ ꯉꯥꯏꯍꯥꯛ ꯇꯨꯃꯤꯟ ꯂꯩ꯫ ꯐꯅ ꯀꯨꯏꯅ ꯋꯥ ꯉꯥꯡꯕ ꯂꯦꯞꯂꯨꯔꯒ ꯏꯇꯞ ꯇꯞꯅ ꯍꯥꯏꯔꯝꯃꯤ, "ꯅꯨꯡꯉꯥꯏꯅ ꯄꯥꯜꯂꯨ꯫" ꯋꯥꯍꯩꯗꯨꯃ ꯍꯥꯏꯔꯝꯂꯒ ꯅꯥꯀꯟ ꯑꯃꯔꯣꯝꯗ ꯆꯠꯈ꯭ꯔꯦ꯫ ꯉꯁꯤꯁꯨ ꯃꯣꯅꯥꯒꯤ ꯃꯤꯠꯌꯦꯡ ꯎꯁꯤꯟꯅꯔꯝꯗ ꯆꯠꯈꯤꯕ ꯑꯗꯨꯗ ꯋꯥꯔꯧꯅ ꯑꯗꯨꯃꯛ ꯌꯦꯡꯍꯧꯏ꯫ ꯑꯗꯨꯕꯨ ꯄꯨꯝꯅꯃꯛ ꯍꯧꯈ꯭ꯔꯕ ꯋꯥꯔꯤꯅꯤ꯫ ꯍꯧꯈꯤꯕ ꯑꯗꯨꯕꯨ ꯑꯗꯨꯝ ꯅꯩꯅꯗꯨꯅ ꯊꯝꯕꯗꯤ ꯌꯥꯗꯕꯅ ꯁꯣꯔ ꯑꯗꯣ ꯇꯞꯅ ꯍꯣꯟꯗꯣꯛꯂꯒ ꯃꯅꯨꯡꯗ ꯆꯪꯉꯛꯂꯦ꯫ ꯉꯁꯥꯏ ꯊꯣꯛꯂꯛꯄꯗꯗꯤ ꯃꯤꯁꯤꯡꯗꯨ ꯕꯣꯔꯤꯡ ꯆꯨꯕ ꯁꯛꯇꯝ ꯑꯃꯃꯝꯗ ꯐꯝꯅꯍꯧꯕꯅꯤ꯫ ꯑꯗꯨꯕꯨ ꯍꯧꯖꯤꯛꯅ ꯍꯦꯟꯅ ꯃꯁꯛꯁꯤꯡꯗꯣ ꯕꯣꯔꯤꯡ ꯆꯨꯁꯤꯜꯂꯝꯃꯤ꯫ ꯑꯗꯨꯗꯤ ꯔꯣꯕꯔꯠꯅ ꯄꯣꯂꯤꯇꯤꯀꯦꯜ ꯁꯥꯏꯟꯁꯀꯤ ꯀ꯭ꯂꯥꯁ ꯐ꯭ꯔꯤꯗ ꯄꯤꯗꯨꯅ ꯂꯩꯔꯝꯃꯤ꯫ ꯃꯣꯅꯥ ꯁꯨꯒꯠꯂꯒ ꯌꯦꯡꯂꯝꯂꯒ ꯂꯥꯏꯖ ꯐꯝꯂꯤꯕ ꯃꯅꯥꯛꯇꯨꯗ ꯆꯪꯁꯤꯜꯂꯤ꯫ ꯍꯥꯟꯅꯅ ꯐꯝꯗꯨꯅ ꯂꯩꯔꯝꯕ ꯇꯣꯟꯒꯤ ꯃꯅꯥꯛ ꯆꯪꯁꯤꯜꯂꯒ ꯏꯇꯞ ꯇꯞꯅ ꯍꯪꯉꯤ, "ꯅꯪꯅ ꯀꯟꯇ꯭ꯔꯣꯜ ꯇꯧꯔꯝꯕ ꯈꯗꯥꯡꯁꯦ ꯍꯧꯖꯤꯛꯇꯤ ꯅꯪ ꯂꯩꯇ꯭ꯔꯕꯅꯤꯅ ꯌꯥꯝꯅ ꯃꯅꯤꯡ ꯇꯝꯅ ꯊꯥꯗꯔꯦ꯫" ꯇꯣꯟ ꯅꯣꯛꯐꯦꯠ ꯇꯧꯔꯛꯏ꯫ ꯀꯨꯏꯔꯕꯒꯤ ꯇꯨꯡꯗ ꯅꯨꯄꯤ ꯃꯔꯤꯗꯣ ꯑꯃꯨꯛ ꯅꯧꯅ ꯇꯦꯕꯜ ꯑꯃꯠꯇꯗ ꯐꯝꯃꯤꯟꯅꯔꯦ꯫ ꯀꯨꯏꯔꯕꯅꯤ ꯍꯣꯏ ꯃꯥꯏ ꯍꯥꯏꯅꯈꯤꯗꯕ꯫ ꯉꯁꯤꯁꯨ ꯃꯤꯀꯨꯞ ꯑꯗꯨꯅ ꯂꯣꯏꯔꯦ꯫ ꯍꯌꯦꯡ ꯌꯧꯈ꯭ꯔꯕꯗꯤ ꯃꯥꯒꯤ ꯃꯥꯒꯤ ꯊꯣꯛꯄ ꯄꯨꯟꯁꯤ ꯑꯃꯗ ꯍꯤꯡꯅꯈ꯭ꯔꯒꯅꯤ꯫ ꯍꯥꯏꯕꯒ ꯇꯧꯕꯒ ꯍꯌꯦꯡ ꯍꯥꯏꯕꯗꯨ ꯌꯧꯗ꯭ꯔꯤꯉꯩ ꯂꯥꯏꯖ ꯐꯝꯂꯝꯕꯗꯒꯤ ꯐꯨꯛ ꯍꯧꯒꯠꯇꯨꯅ ꯆꯠꯈꯤꯅꯕ ꯁꯦꯝ ꯁꯥꯔꯛꯏ꯫ ꯃꯇꯧꯗꯨ ꯎꯕꯗ ꯇꯣꯟꯅ ꯐꯠ ꯌꯦꯡꯈꯠꯂꯒ ꯍꯪꯉꯤ, "ꯀꯩꯗꯧꯔꯦ ꯍꯧꯒꯠꯂꯗꯤ? ꯆꯠꯂꯒꯦ ꯍꯥꯏꯔꯤꯔꯥ?" ꯂꯥꯏꯖ ꯇꯞꯅ, "ꯎꯝ, ꯅꯣꯏ ꯂꯩꯍꯧꯈꯣ꯫ ꯍꯌꯦꯡ ꯑꯉꯟꯕꯗ ꯊꯕꯛ ꯂꯩ꯫ ꯍꯜꯂꯝꯃꯒꯦ, ꯁꯥꯎꯅꯨꯀꯣ꯫" ꯃꯣꯅꯥꯅ ꯈꯨꯝꯒꯦ ꯇꯧꯕꯅꯤ, ꯑꯗꯨꯕꯨ ꯉꯁꯥꯏꯗꯒꯤ ꯇꯨꯃꯤꯟ ꯐꯝꯂꯝꯕ ꯂꯤꯟꯗꯥ ꯁꯅꯥ ꯏꯕꯦꯝꯃꯗꯗꯤ ꯌꯦꯡꯗ ꯃꯣꯡ ꯍꯥꯗꯅ ꯍꯥꯏꯔꯛꯏ, "ꯍꯥꯏꯔꯝꯗ꯭ꯔꯁꯨ ꯆꯠꯈ꯭ꯔꯣ꯫ ꯆꯠꯂꯝꯗꯥꯏꯗ ꯍꯥꯏꯔꯝꯕꯗꯣ ꯅꯪ ꯃꯥꯟꯗꯦ, ꯄꯛꯆꯗꯦ꯫ ꯇꯥꯛꯂꯝꯗꯅ ꯆꯠꯈꯤꯕꯗꯨꯅ ꯍꯦꯟꯅ ꯄꯛꯆꯕ ꯍꯦꯜꯂꯤ ꯅꯪꯗꯤ꯫" ꯈꯣꯟꯖꯦꯜꯗꯨ ꯈꯖꯤꯛꯇꯪ ꯀꯟꯈꯤꯕꯅ ꯃꯈꯣꯏꯗꯒꯤ ꯈꯖꯤꯛ ꯂꯥꯞꯊꯣꯛꯂꯒ ꯐꯝꯂꯤꯕ ꯅꯨꯄꯥꯁꯤꯡꯗꯨꯁꯨ ꯃꯈꯣꯏꯔꯣꯝꯗ ꯌꯦꯡꯂꯛꯏ꯫ ꯆꯠꯀꯦ ꯍꯣꯠꯅꯔꯝꯕ ꯂꯥꯏꯖ ꯃꯁꯥꯗꯨ ꯄꯨꯔꯥ ꯂꯩꯁꯤꯜꯂꯛꯂꯒ ꯂꯤꯟꯗꯥꯗ ꯆꯨꯝꯗ꯭ꯔꯤꯡ ꯌꯦꯡꯗꯨꯅ ꯈꯨꯝꯃꯤ, "ꯀꯩꯅꯣ ꯅꯪꯅ ꯍꯥꯏꯅꯤꯡꯉꯤꯁꯦ? ꯀꯣꯏꯊꯣꯛ ꯀꯣꯏꯁꯤꯟ ꯇꯧꯒꯅꯨ ꯂꯤꯟꯗꯥ꯫" ꯂꯤꯟꯗꯥ ꯈꯪꯅꯣꯛ ꯅꯣꯛꯊꯣꯔꯛꯏ, ꯅꯣꯛꯅ ꯅꯣꯛꯅ ꯈꯨꯝꯃꯤ, "ꯃꯤꯡ ꯐꯥꯎꯗꯤ ꯀꯥꯎꯕꯤꯔꯝꯗ꯭ꯔꯤꯕ ꯑꯣꯏꯔꯦ꯫" ꯅꯣꯛꯂꯕꯁꯨ ꯂꯤꯟꯗꯥ ꯃꯥꯏꯊꯣꯡꯗꯨꯗꯤ ꯏꯉꯥꯡ ꯉꯥꯡꯁꯤꯜꯂꯛꯂꯦ꯫ ꯑꯗꯨꯕꯨ ꯄꯦꯟꯗꯕ ꯋꯥꯔꯤ ꯀꯌꯥꯅ ꯑꯣꯝꯈꯠꯇꯨꯅ ꯂꯩꯔꯤꯕ ꯂꯥꯏꯖꯅꯤ꯫ ꯃꯥꯁꯨ ꯕ꯭ꯔꯪ ꯁꯥꯎꯒꯠꯇꯨꯅ ꯈꯨꯝꯂꯛꯏ, "ꯅꯪꯒꯨꯝꯕ ꯃꯔꯨꯞ ꯃꯁꯛ ꯈꯪꯗꯕ, ꯃꯤꯒꯤ ꯊꯥꯖꯕ ꯍꯥꯠꯄ, ꯅꯁꯥꯒꯤꯗ ꯈꯟꯕꯒꯤ ꯄꯨꯛꯆꯦꯜꯗꯣ ꯑꯩꯉꯣꯟꯗꯗꯤ ꯄꯥꯟꯗꯦ꯫ ꯅꯪꯒꯨꯝꯅ ꯃꯤ ꯈꯨꯗꯤꯡꯃꯛ ꯂꯣꯏ ꯇꯧꯔꯝꯒꯅꯤ ꯍꯥꯏꯕꯒꯤ ꯋꯥꯈꯜꯗꯣ ꯊꯥꯗꯣꯛꯑꯣ꯫" ꯂꯤꯟꯗꯥꯗꯨ ꯇꯞꯊꯗꯦ꯫ ꯐꯝꯂꯝꯕꯗꯒꯤ ꯐꯨꯛ ꯍꯧꯒꯠꯇꯨꯅ ꯂꯥꯏꯖꯒ ꯆꯞ ꯃꯥꯟꯅꯕ ꯈꯣꯟꯊꯣꯛꯅ ꯌꯥꯝꯅ ꯁꯥꯎꯅ ꯍꯥꯏꯔꯛꯏ, "ꯅꯪꯗꯤ ꯁꯅꯥ, ꯅꯪꯕꯨ ꯀꯌꯥꯃꯨꯛ ꯊꯃꯣꯏ ꯆꯥꯎꯕ ꯃꯤꯅꯣ? ꯃꯤꯕꯨ ꯉꯥꯛꯄꯤꯕ ꯍꯩꯇꯕ, ꯅꯪꯅ ꯈꯜꯂꯤꯕꯗꯨꯅ ꯂꯣꯏꯔꯦ ꯈꯟꯕ, ꯅꯪꯒꯤ ꯑꯄꯥꯝꯕ ꯊꯨꯡꯂꯤꯈꯩ ꯍꯔꯥꯎꯕ, ꯅꯪꯒꯤ ꯑꯁꯥꯎꯕ ꯈꯛꯇꯅ ꯑꯁꯥꯎꯕꯅꯤ ꯈꯟꯕ, ꯅꯪꯒꯤ ꯄꯦꯟꯗꯕ ꯈꯛꯇꯅ ꯄꯦꯟꯗꯕꯅꯤ ꯈꯟꯕ, ꯃꯤꯒꯤ ꯑꯋꯥꯕꯕꯨꯗꯤ ꯑꯋꯥꯕꯅꯤ ꯈꯟꯕ ꯉꯝꯗꯕ, ꯑꯗꯨꯒꯨꯝꯕ ꯊꯃꯣꯏ ꯑꯃ ꯄꯥꯟꯕꯗꯨꯒꯤꯔꯥ ꯅꯪꯅ ꯑꯩꯉꯣꯟꯗ ꯖꯁ ꯇꯧꯔꯤꯁꯦ?" ꯁꯅꯥ ꯏꯕꯦꯝꯃ ꯅꯣꯛꯅꯤꯡꯗꯅ ꯅꯣꯛꯂꯒ, "ꯖꯁ ꯇꯧꯕ? ꯅꯪꯕꯨ ꯑꯩꯒꯤ ꯄꯨꯟꯁꯤꯗ ꯀꯔꯤ ꯑꯣꯏꯗꯅ ꯑꯩꯅ ꯃꯇꯝ ꯈꯥꯏꯗꯣꯛꯂꯒ ꯅꯪꯕꯨ ꯑꯃꯨꯛ ꯖꯁ ꯇꯧꯒꯗ꯭ꯔꯥ? ꯅꯪꯁꯨ ꯅꯪꯒꯤ ꯃꯔꯝꯅ ꯑꯩꯒꯤ ꯊꯥꯖꯕ ꯍꯥꯠꯄꯅꯤ, ꯑꯩꯁꯨ ꯑꯩꯒꯤ ꯃꯔꯝꯅ ꯇꯥꯛꯂꯝꯗꯅ ꯆꯠꯄꯅꯤ꯫ ꯊꯥꯖꯕ ꯍꯥꯠꯂꯤ ꯈꯜꯂꯤꯕ ꯅꯪꯒꯤ ꯋꯥꯈꯜꯗꯨꯅ ꯃꯤꯒꯤ ꯑꯦꯛꯁꯄ꯭ꯂꯦꯅꯦꯁꯟ ꯇꯥꯕ ꯍꯩꯇꯕ ꯅꯪꯅꯤ꯫ ꯅꯪꯅ ꯈꯟꯕꯅ ꯆꯨꯝꯂꯦ ꯈꯟꯕ ꯅꯪꯅꯤ꯫ ꯃꯔꯨꯞꯀꯤ ꯊꯥꯖꯕ ꯍꯥꯠꯄꯗꯤ ꯑꯩ ꯅꯠꯇꯦ, ꯅꯪꯅꯦ꯫ ꯑꯩꯈꯣꯏꯒꯤ ꯃꯔꯛꯇ ꯅꯪ ꯈꯛꯇꯅꯤ ꯃꯕꯨꯛ ꯑꯅꯤ ꯂꯣꯡꯈꯤꯕ꯫" ꯂꯥꯏꯖꯗꯨ ꯁꯥꯎꯅ ꯂꯤꯟꯗꯥꯒꯤ ꯅꯥꯛꯇ ꯈꯪꯆꯪ ꯆꯪꯁꯤꯟꯕꯅꯤ꯫ ꯑꯗꯨꯕꯨ ꯇꯣꯟ ꯐꯝꯂꯝꯕꯗꯒꯤ ꯐꯨꯛ ꯍꯧꯒꯠꯇꯨꯅ ꯂꯥꯎꯔꯛꯏ, "ꯌꯥꯔꯦ ꯑꯅꯤꯃꯛ, ꯍꯧꯈ꯭ꯔꯕ ꯅꯠꯇ꯭ꯔꯥ? ꯌꯥꯔꯦ ꯑꯗꯨꯗꯤ꯫ ꯂꯣꯏꯈ꯭ꯔꯕ ꯋꯥꯔꯤ ꯑꯃꯗ ꯍꯟꯖꯤꯟꯅ ꯈꯠꯅꯔꯒ ꯍꯧꯈꯤꯕꯗꯣ ꯍꯜꯂꯛꯀꯗ꯭ꯔꯥ?" ꯃꯌꯥꯝꯗꯣ ꯉꯥꯏꯍꯥꯛꯇꯤ ꯇꯨꯃꯤꯟ ꯇꯨꯃꯤꯟ ꯂꯩꯅꯩ꯫ ꯎꯟꯋꯥꯏꯃꯨꯛ ꯆꯤꯛꯅ ꯑꯃꯅ ꯑꯃꯗ ꯌꯦꯡꯅꯗꯅ ꯆꯞ ꯆꯞ ꯂꯦꯞꯇꯨꯅ ꯂꯩꯅꯩ꯫ ꯑꯗꯨꯕꯨ ꯇꯣꯟꯗꯤ ꯃꯈꯥ ꯇꯥꯔꯛꯏ꯫ ꯐꯨꯟꯒꯠꯂꯛꯄ ꯏꯍꯨꯜꯁꯤꯡꯗꯣ ꯋꯥꯅ ꯐꯥꯖꯤꯜꯂꯒ ꯈꯣꯟꯖꯦꯜ ꯂꯤꯛꯅ ꯍꯥꯏꯔꯛꯏ, "ꯅꯨꯡꯁꯤꯕꯅꯤ ꯍꯧꯈꯤꯕ ꯃꯇꯝꯗꯣ, ꯅꯨꯡꯁꯤꯕꯅꯤ꯫ ꯍꯣꯁꯇꯦꯜꯒꯤ ꯀꯥ ꯑꯗꯨꯗ ꯍꯤꯡꯃꯤꯟꯅꯈꯤꯕ ꯑꯩꯈꯣꯏ ꯃꯔꯤꯒꯤ ꯄꯨꯟꯁꯤꯗꯣ ꯅꯨꯡꯁꯤꯕꯅꯤ꯫ ꯃꯇꯝꯗꯨꯒꯤ ꯔꯣꯕꯔꯠꯇꯣ ꯅꯨꯡꯁꯤꯕꯅꯤ꯫ ꯃꯇꯝꯗꯨꯒꯤ ꯌꯥꯝꯕꯨꯡꯒꯤ ꯁꯅꯥꯗꯣ ꯅꯨꯡꯁꯤꯕꯅꯤ꯫ ꯗꯥ ꯂꯤꯌꯣꯟꯅ ꯃꯣꯅꯥꯕꯨ ꯀꯣꯏꯇꯥꯟ ꯇꯥꯟꯅꯕꯗꯣ ꯅꯨꯡꯁꯤꯕꯅꯤ꯫ ꯃꯇꯝ ꯑꯗꯨꯒꯤ ꯐꯣꯡꯗꯣꯛꯄ ꯉꯝꯈꯤꯗꯕ ꯂꯤꯟꯗꯥꯒꯤ ꯅꯨꯡꯁꯤꯕꯗꯣ ꯅꯨꯡꯁꯤꯕꯅꯤ꯫ ꯍꯧꯈꯤꯕ ꯃꯇꯝꯗꯣ꯫ ꯑꯗꯨꯕꯨ ꯄꯨꯝꯅꯃꯛ ꯍꯧꯈꯤꯕ ꯉꯥꯛꯇꯅꯤ꯫ ꯃꯅꯤꯜ ꯑꯣꯟꯗꯨꯅ ꯑꯍꯥꯡꯕ ꯑꯇꯤꯌꯥꯗ ꯑꯃꯨꯕ ꯂꯩꯆꯤꯜ ꯑꯣꯟꯈ꯭ꯔꯕꯅꯤ꯫ ꯑꯃꯨꯛ ꯍꯟꯅ ꯑꯩꯈꯣꯏꯒꯤ ꯄꯨꯟꯁꯤꯗ ꯂꯥꯛꯂꯔꯣꯏ꯫" ꯋꯥꯍꯩꯁꯤꯡꯗꯨ ꯍꯥꯏꯅ ꯍꯥꯏꯅ ꯇꯣꯟ ꯃꯄꯤ ꯇꯞꯅ ꯇꯥꯔꯛꯂꯦ꯫ ꯃꯥꯅ ꯀꯞꯄꯗꯨ ꯎꯕꯗ ꯔꯣꯕꯔꯠ ꯌꯦꯡꯕ ꯉꯝꯗ ꯃꯃꯥꯏꯗꯨ ꯅꯣꯟꯊꯔꯒ ꯂꯩꯈ꯭ꯔꯦ꯫ ꯇꯣꯟꯒꯤ ꯆꯤꯝꯕꯥꯜꯗꯒꯤ ꯊꯣꯛꯂꯝꯕ "ꯌꯥꯝꯕꯨꯡꯒꯤ ꯁꯅꯥ" ꯍꯥꯏꯕ ꯋꯥꯍꯩ ꯑꯗꯨꯅ ꯅꯨꯡ ꯑꯣꯜꯂꯕ ꯃꯩꯔꯥꯕꯒꯤ ꯊꯃꯣꯏꯗ ꯍꯟꯖꯤꯟ ꯍꯟꯖꯤꯟ ꯌꯩꯁꯤꯜꯂꯛꯇꯨꯅ ꯅꯨꯡꯒꯤ ꯑꯀꯟꯕ ꯃꯒꯨꯟ ꯑꯗꯣ ꯍꯟꯊꯔꯛꯂꯕꯗ ꯐꯨꯛ ꯍꯧꯒꯠꯂꯤ ꯃꯩꯔꯥꯕ꯫ ꯃꯐꯝꯗꯨꯗ ꯂꯩꯅꯤꯡꯗ꯭ꯔꯗꯨꯅ ꯐꯝꯂꯤꯕꯁꯤꯡꯗꯣ ꯍꯟꯅ ꯌꯦꯡꯂꯝꯗ ꯆꯠꯂꯒꯦ ꯈꯟꯅ ꯈꯣꯡꯗꯣ ꯊꯥꯡꯕꯅꯤ꯫ ꯇꯥꯟꯖꯥꯗꯨꯗ ꯇꯨꯃꯤꯟ ꯂꯦꯞꯂꯝꯃꯕꯣꯏ ꯃꯩꯔꯥꯕꯗꯗꯤ ꯌꯦꯡꯗ ꯏꯇꯞ ꯇꯞꯅ ꯍꯥꯏꯔꯛꯏ, "ꯅꯤꯡꯊꯦꯝ, ꯇ꯭ꯔꯨꯠ ꯑꯣꯔ ꯗꯦꯌꯔ?" ꯃꯩꯔꯥꯕ ꯈꯣꯡꯊꯥꯡ ꯂꯦꯞꯈ꯭ꯔꯦ꯫ ꯑꯗꯨꯕꯨ ꯍꯟꯗꯨꯅꯗꯤ ꯌꯦꯡꯂꯛꯇꯦ꯫ ꯃꯥꯅ ꯇꯨꯃꯤꯟ ꯂꯩꯈꯤꯕ ꯑꯗꯨꯗ ꯕꯣꯏ ꯑꯃꯨꯛꯁꯨ ꯍꯪꯂꯛꯏ꯫ "ꯑꯩꯅ ꯍꯪꯉꯤꯁꯤ ꯈꯨꯝꯃꯨ, ꯇ꯭ꯔꯨꯠ ꯑꯣꯔ ꯗꯦꯌꯔ?" ꯃꯩꯔꯥꯕ ꯃꯁꯥꯗꯨ ꯄꯨꯔꯥ ꯂꯩꯁꯤꯜꯂꯛꯂꯒ ꯏꯇꯤꯡ ꯇꯤꯡꯅ ꯈꯨꯝꯃꯤ, "ꯇ꯭ꯔꯨꯠ꯫" ꯁꯦꯀꯦꯟ ꯑꯃꯇ ꯆꯣꯟꯊꯔꯝꯗꯅ ꯕꯣꯏꯅ ꯇꯞꯅ ꯍꯪꯂꯛꯏ, "ꯅꯪꯅ ꯁꯅꯥꯕꯨ ꯂꯧꯕ ꯂꯥꯛꯈꯤꯗꯕꯗꯨ ꯀꯔꯤꯒꯤꯅꯣ?" ꯋꯥꯍꯪꯗꯨꯗ ꯂꯥꯏꯖ ꯕꯣꯏꯗ ꯈꯪꯌꯦꯡ ꯌꯦꯡꯉꯤ꯫ ꯕꯣꯏꯁꯨ ꯈꯪꯉꯤ ꯃꯤꯠꯌꯦꯡ ꯑꯗꯨꯒꯤ ꯃꯔꯝ, ꯑꯗꯨꯕꯨ ꯃꯥꯗꯤ ꯃꯩꯔꯥꯕꯗ ꯃꯨꯟꯅ ꯌꯦꯡꯂꯒ ꯃꯥꯒꯤ ꯄꯥꯎꯈꯨꯝ ꯉꯥꯏꯔꯤ꯫ ꯐꯅ ꯀꯨꯏꯅ ꯇꯨꯃꯤꯟꯅ ꯂꯩꯅꯩ꯫ ꯕꯣꯏꯅ ꯉꯥꯏꯔꯤꯕ ꯄꯥꯎꯈꯨꯝ ꯑꯗꯨꯃꯛ ꯃꯌꯥꯝ ꯑꯗꯨꯁꯨ ꯇꯥꯅꯤꯡꯅ ꯉꯥꯏꯕꯒꯨꯝ ꯇꯨꯃꯤꯟ ꯇꯨꯃꯤꯟ ꯂꯩꯅꯩ꯫ ꯑꯗꯨꯕꯨ ꯃꯌꯥꯝꯗꯨꯒꯤ ꯃꯔꯛꯇ ꯊꯣꯡꯖꯤꯜ ꯃꯄꯥꯟꯗ ꯂꯦꯞꯂꯤꯕ ꯂꯤꯌꯣꯟꯅ ꯃꯨꯟꯅ ꯈꯪꯉꯤ, ꯃꯗꯨꯗꯤ ꯋꯥꯍꯪꯗꯨꯒꯤ ꯄꯥꯎꯈꯨꯝ ꯃꯩꯔꯥꯕꯅ ꯄꯤꯕ ꯉꯝꯂꯣꯏ꯫ ꯃꯔꯝ ꯑꯁꯤꯅ ꯑꯆꯤꯛꯄ ꯑꯗꯨꯒꯤ ꯈꯨꯗꯣꯡꯆꯥꯕ ꯂꯧꯔꯒ ꯂꯤꯌꯣ ꯇꯞꯂꯞ ꯀꯧꯔꯛꯏ, "ꯃꯣꯅꯥ꯫" ꯈꯨꯝꯗꯦ, ꯌꯦꯡꯕꯗꯃꯛ ꯌꯦꯡꯂꯛꯏ꯫ ꯂꯤꯌꯣꯁꯨ ꯃꯣꯅꯥꯕꯨ ꯌꯦꯡꯂꯗꯨꯅ ꯍꯪꯉꯤ, "ꯇ꯭ꯔꯨꯠ ꯑꯣꯔ ꯗꯦꯌꯔ?" ꯃꯣꯅꯥꯗꯨ ꯌꯥꯝꯅ ꯏꯪꯅ ꯅꯣꯛꯂꯒ, "ꯑꯆꯨꯝꯕ꯫ ꯑꯩꯗꯤ ꯑꯁꯦꯡꯕ ꯑꯆꯨꯝꯕ ꯈꯛꯇ ꯄꯥꯝꯃꯤ, ꯑꯗꯨꯒ ꯇꯥꯕꯁꯨ ꯄꯥꯝꯃꯤ꯫" ꯂꯤꯌꯣ ꯃꯀꯣꯛꯇꯣ ꯑꯃꯨꯛꯇꯪ ꯇꯞꯅ ꯅꯣꯝꯂꯝꯃꯤ, ꯑꯗꯨꯒ ꯈꯪꯍꯪ ꯍꯪꯂꯛꯏ, "ꯅꯪ ꯑꯩꯕꯨ ꯅꯨꯡꯁꯤꯔꯤꯕ꯭ꯔꯥ?" ꯑꯔꯨꯕ ꯋꯥꯍꯪ ꯑꯣꯏꯈꯤꯗꯦ, ꯂꯥꯏꯅ ꯈꯨꯝꯂꯛꯏ ꯃꯣꯅꯥ, "ꯅꯨꯡꯁꯤꯔꯤ꯫ ꯄꯨꯟꯁꯤ ꯆꯨꯞꯄ ꯅꯨꯡꯁꯤꯒꯗꯕ ꯃꯥꯜꯂꯤ꯫" ꯂꯤꯌꯣ ꯄꯥꯎꯈꯨꯝ ꯄꯤꯔꯛꯇ꯭ꯔꯦ, ꯃꯃꯥꯏꯗꯨ ꯇꯞꯅ ꯅꯣꯟꯊꯈꯤ꯫ ꯑꯗꯨꯕꯨ ꯂꯤꯌꯣꯒꯤ ꯆꯤꯝꯕꯥꯜꯗꯒꯤ ꯑꯍꯦꯟꯕ ꯋꯥꯍꯩ ꯊꯣꯛꯂꯛꯂꯔꯣꯏ ꯈꯪꯂꯕ ꯂꯤꯟꯗꯥꯅ ꯕꯣꯏꯗ ꯑꯃꯨꯛ ꯑꯣꯟꯁꯤꯜꯂꯒ ꯍꯪꯉꯤ, "ꯅꯪꯗꯤ? ꯅꯪ ꯃꯥꯕꯨ ꯀꯌꯥꯝ ꯀꯨꯏꯅ ꯅꯨꯡꯁꯤꯈꯤꯅꯤ?" ꯃꯥ ꯍꯥꯏꯔꯤꯕꯗꯣ ꯂꯤꯟꯗꯥꯒꯤ ꯋꯥꯈꯜꯗ ꯂꯩꯔꯤꯕ ꯃꯤꯗꯨꯒ ꯕꯣꯏꯒꯤ ꯋꯥꯈꯜꯗ ꯂꯩꯔꯤꯕ ꯃꯤꯗꯨꯒ ꯆꯥꯟꯅꯕ꯭ꯔꯥ ꯆꯥꯟꯅꯗꯕ꯭ꯔꯥ ꯍꯥꯏꯕꯗꯨꯃꯗꯤ ꯕꯣꯏ ꯃꯁꯥ ꯈꯛꯇꯅ ꯈꯪꯂꯅꯤ꯫ ꯑꯗꯨꯕꯨ ꯃꯥꯁꯨ ꯈꯨꯝꯗꯕ ꯇꯧꯗꯦ, ꯏꯇꯞ ꯇꯞꯅ ꯍꯥꯏꯔꯛꯏ, "ꯃꯄꯣꯛꯁꯤꯃꯒꯤ, ꯑꯩ ꯃꯄꯣꯛꯁꯤꯃꯒꯤ ꯃꯥꯕꯨ ꯅꯨꯡꯁꯤꯒꯗꯕ ꯃꯥꯜꯂꯤ꯫" ꯂꯤꯟꯗꯥ ꯅꯣꯛꯅꯤꯡꯗꯅ ꯅꯣꯛꯂꯒ ꯃꯃꯥꯏꯗꯣ ꯅꯥꯀꯜ ꯑꯃꯗ ꯑꯣꯟꯊꯣꯛꯇꯨꯅ ꯂꯩ꯫ ꯑꯇꯦꯟꯕ ꯃꯤꯀꯨꯞ ꯑꯗꯨꯗ ꯁꯣꯛꯅꯔꯤꯕ ꯁꯦꯕꯣꯠ ꯃꯔꯤ ꯃꯥꯏꯔꯦꯟ ꯃꯔꯤꯒꯨꯝ ꯃꯔꯤ ꯆꯠꯄ ꯑꯇꯦꯟꯕ ꯂꯥꯟ ꯑꯗꯣ ꯔꯣꯕꯔꯠꯀꯤ ꯇꯥꯟꯖꯥ ꯌꯧꯔꯛꯂ ꯃꯥꯜꯂꯦ꯫ ꯅꯣꯟꯊꯗꯨꯅ ꯐꯝꯂꯤꯕꯗꯣ ꯑꯗꯨꯃꯛ ꯅꯣꯟꯊꯗꯨꯅ ꯍꯪꯂꯛꯏ, "ꯑꯩꯅ ꯀꯔꯤꯒꯨꯝꯕ ꯄꯣꯂꯤꯇꯤꯛꯁ ꯊꯥꯗꯣꯛꯂꯕꯗꯤ ꯅꯪ ꯑꯩꯒꯤ ꯏꯅꯥꯛꯇ ꯂꯥꯛꯀꯗ꯭ꯔꯥ?" ꯃꯃꯤꯠ ꯃꯃꯤꯡ ꯄꯟꯗ꯭ꯔꯕꯁꯨ ꯋꯥꯍꯪꯗꯣ ꯇꯣꯟꯗꯅꯤ ꯍꯥꯏꯕ ꯈꯪꯉꯤ꯫ ꯃꯔꯝ ꯑꯁꯤꯅ ꯅꯨꯄꯤꯗꯨꯅ ꯑꯃꯨꯛ ꯑꯣꯟꯈꯠꯇꯨꯅ ꯍꯪꯂꯛꯏ, "ꯑꯩꯕꯨ ꯅꯨꯡꯁꯤꯕꯒꯤꯗꯃꯛ ꯅꯪ ꯄꯣꯂꯤꯇꯤꯛꯁ ꯊꯥꯗꯣꯛꯄ ꯉꯝꯒꯗ꯭ꯔꯥ?" ꯔꯣꯕꯔꯠ ꯈꯨꯝꯗꯦ, ꯃꯃꯤꯠꯇꯃꯛ ꯌꯦꯡꯂꯛꯏ꯫ ꯍꯥꯏꯅ ꯍꯥꯏꯅ ꯇꯣꯟꯁꯨ ꯍꯥꯟꯅꯅ ꯌꯦꯡꯗꯨꯅ ꯂꯩꯔꯝꯕꯅ ꯃꯤꯠꯆꯥꯟꯅꯩ꯫ ꯃꯤꯠꯌꯦꯡꯁꯤꯡ ꯑꯗꯨꯅ ꯅꯪꯒꯤꯗꯃꯛ ꯄꯨꯝꯅꯃꯛ ꯉꯝꯒꯅꯤ ꯍꯥꯏꯅꯔꯕꯁꯨ, ꯆꯤꯝꯕꯥꯜꯁꯤꯡ ꯑꯗꯨꯗꯗꯤ ꯃꯆꯤ ꯂꯦꯡꯗꯦ, ꯇꯨꯃꯤꯟ ꯇꯨꯃꯤꯟ ꯂꯩꯅꯩ꯫ ꯈꯨꯗꯛꯇ ꯑꯣꯏꯈꯤꯕ ꯑꯀꯣꯏꯕꯒꯤ ꯐꯤꯕꯝꯗꯨꯗ ꯂꯥꯏꯖ ꯁꯣꯔ ꯐꯨꯟꯒꯠꯂꯛꯂꯦ꯫ ꯍꯧꯈꯤꯕꯗ ꯍꯤꯡꯂꯤꯕ ꯃꯍꯥꯛꯅꯤ꯫ ꯍꯧꯈꯤꯕ ꯄꯨꯟꯁꯤꯒꯤ ꯃꯤꯑꯣꯏꯁꯤꯡ ꯑꯗꯨꯗꯒꯤ ꯀꯣꯏꯆꯦꯟ ꯆꯦꯟꯗꯨꯅ ꯍꯤꯡꯂꯤꯕ ꯃꯍꯥꯛꯅ ꯀꯥ ꯑꯗꯨꯗ ꯄꯨꯟꯅ ꯂꯩꯗꯨꯅ ꯍꯧꯈꯤꯕꯕꯨ ꯅꯩꯅꯔꯛꯄ ꯑꯗꯣ, ꯃꯗꯨ ꯇꯥꯕꯗ ꯀꯨꯏꯅ ꯂꯩꯊꯔꯕꯗꯤ ꯃꯥꯒꯤ ꯑꯐꯕ ꯑꯣꯏꯔꯣꯏ ꯈꯟꯗꯨꯅ ꯀꯅꯥꯕꯨ ꯍꯟꯅ ꯌꯦꯡꯂꯝꯗ ꯀꯥꯗꯨꯗꯒꯤ ꯄ꯭ꯔꯞ ꯄ꯭ꯔꯞ ꯊꯣꯔꯛꯏ꯫ ꯑꯗꯨꯕꯨ ꯊꯣꯡꯖꯤꯜ ꯍꯦꯛ ꯌꯧꯕꯒ ꯃꯈꯨꯠ ꯑꯗꯨꯅ ꯊꯣꯡꯗꯨ ꯍꯥꯡꯂꯒꯦ ꯈꯟꯅ ꯄꯥꯏꯕꯒ ꯀꯧꯔꯛꯏ, ꯊꯥꯖꯗꯕ ꯀꯅꯥꯒꯤ ꯊꯥꯖꯗꯕ ꯃꯤꯡꯒꯧꯅ꯫ "ꯁꯅꯥ!" ꯈꯣꯡꯊꯥꯡ ꯑꯗꯨꯃꯛ ꯐꯥꯈꯤ꯫ ꯍꯧꯅꯔꯨꯕ ꯇꯧꯗꯅ ꯊꯃꯣꯏꯁꯨ ꯃꯊꯟꯇ ꯀꯥꯏꯖꯈ꯭ꯔꯦ꯫ ꯀꯞꯅꯤꯡꯕꯅ ꯐꯨꯟꯒꯠꯂꯛꯂꯕ ꯄꯤꯔꯥꯡ ꯑꯗꯨꯕꯨ ꯐꯥꯖꯤꯟꯕ ꯑꯣꯏꯅ ꯃꯃꯤꯠꯇꯣ ꯇꯞꯅ ꯎꯏꯁꯤꯜꯂꯤ꯫ ꯈꯨꯝꯃꯛꯇ꯭ꯔꯕꯁꯨ ꯈꯣꯡꯊꯥꯡ ꯑꯗꯨꯗꯤ ꯂꯦꯞꯂꯦ ꯈꯪꯕꯅ ꯃꯩꯔꯥꯕ ꯈꯣꯟꯖꯦꯜ ꯇꯞꯅ ꯍꯪꯉꯤ, "ꯅꯪꯕꯨ ꯑꯩ ꯉꯥꯏꯈꯤꯕ꯭ꯔꯥ?" ꯁꯅꯥ ꯏꯕꯦꯝꯃꯒꯤ ꯃꯤꯠꯂꯨꯗ ꯊꯤꯡꯂꯝꯕ ꯄꯤꯔꯥꯡꯗꯣ ꯃꯔꯤꯛ ꯑꯃ ꯈꯖꯥꯏ ꯌꯧꯔꯛꯂꯦ꯫ ꯆꯤꯝꯕꯥꯜ ꯑꯅꯤ ꯆꯤꯛꯁꯤꯟꯅꯗꯨꯅ ꯃꯤꯠꯇꯨ ꯆꯦꯠꯅ ꯎꯏꯁꯤꯜꯂꯤ꯫ ꯍꯪꯗꯣꯔꯛꯂꯤꯕ ꯋꯥꯍꯪ ꯑꯗꯨꯇ ꯇꯥꯕꯗ ꯋꯥꯔꯧꯕꯅ ꯍꯥꯟꯈ꯭ꯔꯦ꯫ ꯃꯗꯨꯗꯤ ꯉꯁꯤꯁꯨ ꯃꯤꯠꯇ ꯎꯔꯤ꯫ ꯑꯃꯨꯛꯅ ꯂꯩꯍꯥꯎ ꯃꯈꯣꯡꯗ, ꯑꯃꯨꯛꯅ ꯒꯨꯜꯃꯣꯍꯣꯔ ꯃꯈꯣꯡꯗ, ꯑꯃꯨꯛꯅ ꯒꯣꯕꯤꯟꯗꯒꯤ ꯁꯨꯃꯥꯡꯗ, ꯑꯃꯨꯛꯅ ꯊꯣꯡꯒꯥꯜ ꯋꯥꯡꯃꯗ ꯁꯞ ꯁꯞ ꯂꯦꯞꯇꯨꯅ ꯃꯐꯝ ꯈꯨꯗꯤꯡ ꯆꯠꯇꯨꯅ ꯃꯥꯅ ꯃꯩꯔꯥꯕꯕꯨ ꯉꯥꯏꯈꯤꯕ ꯃꯥꯅ ꯀꯔꯝꯅ ꯀꯥꯎꯒꯅꯤ? ꯑꯗꯨꯕꯨ ꯁꯅꯥ ꯏꯕꯦꯝꯃ ꯈꯨꯝꯂꯝꯃꯤ, ꯌꯥꯝꯅ ꯇꯞꯅ ꯈꯨꯝꯂꯝꯃꯤ, "ꯉꯥꯏꯗꯦ꯫ ꯑꯩ ꯅꯪꯕꯨ ꯉꯥꯏꯈꯤꯗꯦ꯫" ꯃꯌꯥꯝ ꯑꯗꯨꯅ ꯇꯨꯃꯤꯟ ꯂꯩꯈ꯭ꯔꯕꯁꯨ ꯕꯣꯏꯗꯤ ꯂꯥꯏꯖꯕꯨ ꯌꯦꯡꯂꯛꯏ꯫ ꯎꯗ꯭ꯔꯕꯁꯨ ꯈꯪꯂꯦ ꯂꯥꯏꯖꯗꯨ ꯂꯣꯟꯅ ꯀꯞꯄꯦ ꯍꯥꯏꯕ꯫ ꯑꯗꯨꯕꯨ ꯃꯥꯒꯤ ꯄꯥꯎꯈꯨꯝ ꯇꯥꯕꯗ ꯃꯩꯔꯥꯕꯒꯤ ꯃꯥꯏꯊꯣꯡꯗꯤ ꯑꯁꯥꯎꯕꯅ ꯍꯪꯆꯤꯠ ꯂꯥꯡꯁꯤꯟꯈ꯭ꯔꯦ꯫ ꯈꯨꯗꯛꯀꯤ ꯑꯣꯏꯕ ꯑꯁꯥꯎꯕꯗꯨꯅ ꯃꯩꯔꯥꯕꯅ ꯋꯥꯔꯤ ꯃꯈꯥ ꯁꯝꯊꯔꯛꯇꯨꯅ ꯂꯥꯏꯖꯗ ꯑꯣꯟꯁꯤꯜꯂꯛꯂꯕꯗꯤ ꯈꯟꯗꯨꯅ ꯋꯥꯍꯩꯗꯨꯗꯒꯤ ꯑꯍꯦꯟꯕ ꯈꯨꯝꯂꯛꯇꯅꯕ ꯁꯅꯥ ꯏꯕꯦꯝꯃꯒꯤ ꯃꯆꯤꯟ ꯃꯦꯜꯂꯨꯒꯦ ꯈꯟꯅꯕꯣꯏ ꯍꯣꯕꯦ ꯍꯣꯕꯦ ꯆꯠꯀꯦ ꯇꯧꯏ꯫ ꯑꯗꯨꯕꯨ ꯃꯄꯥꯟꯗꯒꯤ ꯌꯥꯝꯅ ꯄꯥꯈꯠꯅ ꯇꯍꯥ ꯇꯍꯥ ꯆꯪꯁꯤꯜꯂꯛꯄ ꯅꯥꯎꯕꯅ ꯍꯥꯏꯔꯔꯦ, "ꯃꯦꯗꯥꯝ, ꯌꯨꯝꯒꯤ ꯐꯣꯟꯅꯦ, ꯌꯨꯝꯂꯣꯝꯗ꯫ ꯑꯉꯥꯡꯗꯨ ꯍꯣꯁꯄꯤꯇꯥꯜ꯫" ꯃꯗꯨ ꯍꯥꯏꯔꯒ ꯂꯦꯞꯈ꯭ꯔꯦ꯫ ꯃꯌꯥꯝꯗꯨ ꯅꯥꯎꯕꯗ ꯂꯣꯏꯅ ꯌꯦꯡꯂꯛꯄꯅꯤ꯫ ꯑꯗꯨꯕꯨ ꯅꯥꯎꯕꯒꯤ ꯋꯥꯍꯩ ꯂꯣꯏꯗ꯭ꯔꯤꯉꯩꯗ ꯎꯁꯣꯞ ꯃꯦꯂꯥꯒꯨꯝ ꯃꯤ ꯇꯤꯟꯈ꯭ꯔꯕ ꯃꯐꯝꯗꯨꯗ ꯃꯤꯔꯛ ꯈꯥꯏꯅ ꯊꯧꯖꯤꯜꯂꯛꯄ ꯒꯥꯔꯤ ꯑꯃꯗꯒꯤ ꯔꯣꯀꯤꯗꯣ ꯐꯤꯡꯅ ꯀꯨꯝꯊꯔꯛꯏ꯫ ꯂꯩꯔꯤꯕ ꯀꯅꯥꯕꯨ ꯍꯟꯅ ꯌꯦꯡꯂꯝꯗ ꯔꯣꯀꯤ ꯃꯅꯨꯡꯗ ꯄ꯭ꯔꯞ ꯄ꯭ꯔꯞ ꯆꯪꯁꯤꯜꯂꯛꯂꯒ ꯂꯥꯏꯖꯒꯤ ꯈꯨꯗꯥꯡ ꯄꯥꯏꯗꯨꯅ ꯆꯤꯡꯂꯒ ꯄꯨꯊꯣꯔꯛꯂꯦ꯫ ꯔꯣꯀꯤꯒꯤ ꯑꯗꯨꯛ ꯊꯨꯕ ꯃꯇꯧꯗꯨꯗ ꯂꯥꯏꯖ ꯒ꯭ꯌꯥꯟ ꯉꯥꯎꯅ ꯌꯦꯡꯂꯗꯨꯅ, "ꯀꯩꯗꯧꯔꯒꯦ ꯗꯥ ꯔꯣꯀꯤ? ꯌꯨꯝꯗ ꯀꯩꯗꯧꯕ ꯌꯥꯎꯔꯒꯦ?" ꯃꯥꯕꯨ ꯐꯅ ꯁꯥꯡꯅ ꯄꯨꯊꯣꯔꯛꯂꯒ ꯒꯥꯔꯤꯒꯤ ꯊꯣꯡꯗꯣ ꯍꯥꯡꯗꯣꯛꯄꯤ꯫ ꯑꯗꯨꯒ ꯔꯣꯀꯤ ꯂꯥꯏꯖ ꯄꯥꯈꯠꯀꯅꯤ ꯈꯟꯅ ꯌꯥꯝ ꯇꯞꯊꯅ ꯍꯥꯏꯔꯛꯏ, "ꯊꯣꯏꯕꯤꯗꯣ ꯃꯁꯥ ꯉꯝꯍꯧꯗꯦ, ꯍꯣꯁꯄꯤꯇꯥꯜ ꯆꯠꯁꯤ ꯁꯅꯥ꯫ ꯑꯉꯥꯡꯗꯣ ꯅꯪ ꯎꯗꯕꯒꯤ ꯅꯤꯡꯉꯥꯏꯅ ꯊꯦꯝꯕ ꯌꯥꯍꯧꯗ꯭ꯔꯦ꯫" ꯋꯥꯍꯩꯗꯨ ꯇꯥꯕꯗ ꯂꯥꯏꯖꯒꯤ ꯁꯪꯁꯥꯔ ꯂꯣꯏꯔꯗꯧꯒꯨꯝ ꯈꯜꯂꯛꯏ꯫ ꯄꯥꯈꯠꯅ ꯁꯣꯜꯂꯤꯕ ꯁꯣꯔꯗꯨ ꯍꯣꯟꯊꯔꯝꯗ ꯂꯥꯏꯖ ꯒꯥꯔꯤꯗ ꯈꯣꯡꯂꯩ ꯊꯨꯅ ꯀꯥꯈꯠꯈꯤ꯫ ꯔꯣꯀꯤꯁꯨ ꯇꯣꯡꯈꯠꯇꯨꯅ ꯒꯥꯔꯤ ꯑꯗꯨꯅ ꯌꯥꯝ ꯀꯟꯅ ꯊꯧꯈꯤꯕꯗꯣ ꯃꯅꯨꯡꯗ ꯂꯩꯍꯧꯕꯁꯤꯡꯗꯣ ꯐꯨꯛ ꯐꯨꯛ ꯍꯧꯒꯠꯅꯗꯨꯅ ꯑꯃꯅ ꯑꯃꯗ ꯌꯦꯡꯅꯍꯧꯏ꯫ ꯋꯥꯔꯤꯗꯨꯗꯤ ꯇꯥꯍꯧꯗꯕꯅ ꯃꯈꯣꯏ ꯃꯁꯦꯟ ꯃꯤꯠꯌꯦꯡꯅ ꯑꯣꯏꯅ ꯋꯥꯍꯪ ꯑꯣꯏꯅꯗꯨꯅ ꯂꯩꯍꯧꯔꯦ꯫ ꯑꯗꯨꯕꯨ ꯄꯨꯝꯅꯃꯛꯁꯤꯒꯤ ꯃꯊꯛꯇ ꯃꯩꯔꯥꯕ ꯉꯁꯤꯁꯨ ꯔꯣꯀꯤꯅ ꯂꯥꯏꯖꯕꯨ ꯄꯨꯗꯨꯅ ꯆꯠꯈꯤꯕꯗꯣ ꯆꯨꯝꯗ꯭ꯔꯤꯡ ꯂꯦꯞꯂꯒ ꯌꯦꯡꯍꯧꯏ꯫ ꯔꯣꯀꯤ ꯍꯥꯏꯕ ꯅꯨꯄꯥꯁꯤ ꯃꯩꯔꯥꯕꯅ ꯈ꯭ꯋꯥꯏꯗꯒꯤ ꯅꯨꯡꯁꯤꯗꯕ ꯖꯤꯕꯅꯤ꯫ ꯔꯣꯀꯤꯕꯨ ꯎꯕ ꯈꯨꯗꯤꯡ ꯅꯤꯡꯁꯤꯡꯂꯛꯏ ꯃꯗꯨꯗꯤ ꯄꯨꯟꯁꯤꯗ ꯂꯥꯛꯄ ꯈꯨꯗꯤꯡꯃꯛ ꯊꯦꯡꯅꯔꯒꯦ ꯈꯟꯅ ꯅꯨꯡꯁꯤꯕꯤ ꯃꯥꯒꯤ ꯃꯅꯥꯛꯇ ꯂꯥꯛꯈꯤꯕ ꯃꯇꯝꯗꯨꯗ ꯔꯣꯀꯤꯒ ꯂꯨꯍꯣꯡꯒꯗꯕꯒꯤ ꯋꯥꯔꯣꯏꯄꯣꯠ ꯄꯨꯗꯨꯅ ꯂꯩꯔꯝꯕꯤ ꯃꯥꯒꯤ ꯁꯅꯥꯒꯤ ꯃꯤꯅꯣꯛꯇꯣ꯫ ꯃꯗꯨꯕꯨ ꯅꯤꯡꯁꯤꯡꯂꯨꯕ ꯃꯤꯀꯨꯞꯇ ꯊꯃꯣꯏꯗ ꯂꯩꯔꯝꯕ ꯅꯨꯡꯁꯤꯕ ꯄꯨꯝꯅꯃꯛ ꯑꯁꯥꯎꯕ ꯑꯣꯟꯈꯤꯗꯨꯅ ꯃꯩꯒꯤ ꯀꯨꯟꯗ ꯁꯦꯝꯂꯛꯏ꯫ ꯅꯤꯡꯁꯤꯡꯕꯅ ꯃꯥꯕꯨ ꯑꯣꯠꯇꯨꯅ ꯂꯩꯔꯤꯉꯩ ꯄꯣꯀꯦꯠꯇ ꯍꯥꯞꯂꯤꯕ ꯐꯣꯟꯗꯨꯁꯨ ꯈꯤꯡꯂꯛꯏ, ꯃꯦꯁꯦꯖ ꯂꯥꯛꯄꯒꯤ ꯇꯣꯟ ꯑꯃ꯫ ꯃꯩꯔꯥꯕ ꯐꯣꯟꯗꯨ ꯇꯥꯞ ꯂꯧꯊꯣꯛꯂꯒ ꯌꯦꯡꯉꯤ꯫ ꯌꯥꯏꯐꯕꯒꯤ ꯑꯣꯏꯔꯝꯃꯤ꯫ PDF file ꯑꯃ ꯑꯣꯏꯔꯝꯃꯤ꯫ ꯃꯗꯨꯒꯤ ꯃꯈꯥꯗ ꯏꯔꯛꯏ, "ꯌꯥꯝꯕꯣ, ꯅꯟꯗꯔꯥꯖꯀꯤ ꯔꯤꯇꯥꯌꯔꯃꯦꯟ ꯃꯃꯥꯡꯒꯤ ꯏꯟꯐꯣꯔꯃꯦꯁꯟꯅꯤ꯫" ꯃꯩꯔꯥꯕ ꯐꯥꯏꯜꯗꯨ ꯆꯪꯗꯨꯅ ꯌꯦꯡꯉꯤ꯫ ꯃꯈꯣꯏꯅ ꯄꯥꯝꯂꯤꯕ ꯏꯚꯤꯗꯦꯟꯁ ꯑꯣꯏꯕ ꯌꯥꯕ ꯑꯗꯨꯃꯛꯇꯤ ꯅꯠꯇ꯭ꯔꯕꯁꯨ, ꯍꯧꯈꯤꯕ ꯆꯍꯤ ꯈꯔꯁꯤꯗ ꯅꯟꯗꯔꯥꯖꯅ ꯆꯠꯈꯤꯕ ꯃꯐꯝ ꯑꯃꯗꯤ ꯗ꯭ꯌꯨꯇꯤꯗ ꯂꯩꯅ ꯂꯩꯅ ꯑꯇꯣꯞꯄ ꯍꯤꯔꯝ ꯀꯌꯥꯗ ꯌꯥꯎꯈꯤꯕ ꯑꯗꯨꯒꯨꯝꯕꯁꯤꯡꯗꯨ ꯈꯨꯠꯅ ꯏꯕ ꯔꯤꯄꯣꯔꯠꯅꯤ꯫ ꯃꯩꯔꯥꯕ ꯄꯦꯖꯁꯤꯡꯗꯨ ꯃꯊꯪ ꯃꯊꯪ ꯆꯤꯡꯊꯗꯨꯅ ꯌꯦꯡꯂꯤ꯫ ꯑꯍꯨꯝꯁꯨꯕ ꯄꯦꯖꯇꯨꯗ ꯌꯥꯎꯔꯝꯃꯤ ꯐꯣꯇꯣ ꯑꯃ꯫ ꯐꯣꯇꯣꯗꯨꯒꯤ ꯃꯃꯤꯗ ꯎꯔꯤ ꯍꯣꯁꯄꯤꯇꯥꯜ ꯑꯃꯒꯤ ꯃꯃꯥꯡꯗ ꯌꯨꯅꯤꯐꯣꯔꯝ ꯁꯦꯠꯄ ꯅꯟꯗꯔꯥꯖ, ꯃꯥꯒꯤ ꯅꯥꯀꯟꯗ ꯂꯦꯞꯂꯤ ꯆꯣꯛꯊꯔꯕ ꯃꯥꯏꯊꯣꯡ ꯑꯃꯗꯤ ꯍꯛꯆꯥꯡ ꯑꯗꯨꯅ ꯃꯊꯟꯇ ꯂꯦꯞꯆꯕ ꯐꯥꯎ ꯉꯝꯗ ꯃꯄꯥꯗ ꯉꯥꯊꯗꯨꯅ ꯂꯦꯞꯂꯤꯕ ꯁꯅꯥ ꯏꯕꯦꯝꯃ꯫ ꯃꯥꯒꯤ ꯑꯣꯏꯔꯣꯝ ꯊꯪꯕꯗ ꯂꯩꯔꯤ ꯅꯤꯡꯊꯥꯅ ꯆꯦꯛꯁꯤꯟꯅ ꯌꯣꯝꯂꯕ ꯑꯉꯥꯡ ꯑꯃ ꯄꯝꯗꯨꯅ ꯂꯥꯏꯖꯒꯤ ꯃꯆꯦ ꯅꯨꯡꯁꯤ꯫ ꯃꯩꯔꯥꯕ ꯑꯇꯣꯞꯄ ꯄꯦꯖ ꯆꯤꯡꯈꯠꯇꯨꯅ ꯐꯣꯇꯣꯗꯨꯗ ꯐꯅ ꯀꯨꯏꯅ ꯌꯦꯡꯉꯤ꯫ ꯃꯤꯀꯨꯞ ꯑꯗꯨꯗ ꯈ꯭ꯋꯥꯏꯗꯒꯤ ꯑꯔꯊ ꯊꯣꯛꯄ ꯆꯥꯅꯕ ꯋꯥꯔꯤ ꯑꯃ ꯍꯥꯏꯔꯕꯗꯤ ꯅꯨꯡꯁꯤꯅ ꯄꯝꯂꯤꯕ ꯑꯉꯥꯡ ꯑꯃꯗꯤ ꯆꯣꯛꯊꯅ ꯂꯦꯞꯂꯤꯕ ꯂꯥꯏꯖꯅꯤ꯫ ꯐꯣꯇꯣꯗꯨ ꯌꯦꯡꯅ ꯌꯦꯡꯅ ꯋꯥꯈꯜꯗ ꯃꯗꯣꯝ ꯈꯜꯂꯛꯏ꯫ ꯃꯥꯕꯨ ꯇꯁꯦꯡꯅꯃꯛ ꯔꯣꯀꯤꯒ ꯂꯨꯍꯣꯡꯈꯤꯕ꯭ꯔꯥ? ꯄꯨꯟꯁꯤꯒꯤ ꯅꯨꯡꯊꯤꯜ ꯃꯃꯩꯗ ꯁꯥꯔꯤ ꯃꯄꯣꯛ ꯑꯃꯒꯤ ꯖꯒꯣꯏ꯫ ꯊꯦꯛꯂꯤꯕ ꯈꯨꯠꯁꯥꯁꯦ ꯂꯩꯗꯨꯅ, ꯊꯥꯔꯤꯕ ꯇꯥꯟꯁꯦ ꯏꯈꯣꯡꯁꯤꯅ꯫ ꯌꯦꯡꯂꯝꯃꯣ ꯃꯤꯠꯌꯦꯡ ꯑꯗꯣ ꯑꯃꯨꯛꯇꯪ꯫ ꯉꯥꯏꯔꯅꯨ ꯃꯄꯣꯛ ꯑꯃꯒꯤ ꯅꯧꯖꯔꯤꯕ ꯊꯃꯣꯏ ꯂꯀꯥꯅꯨꯡꯗ ꯇꯥꯈꯤꯕ ꯅꯨꯡꯁꯤ ꯃꯃꯤ꯫ ꯀꯔꯤꯒꯤ ꯈꯪꯕꯤꯗꯦ ꯅꯪꯅ ꯁꯥꯈꯤꯕ ꯖꯒꯣꯏ ꯅꯪꯇꯒꯤ? ꯀꯔꯤꯒꯤ ꯌꯦꯡꯕꯤꯔꯝꯗꯦ ꯅꯃꯤꯠꯇꯨꯅ? ꯁꯅꯥ ꯑꯍꯤꯡꯕ ꯀꯨꯆꯨꯒꯤ ꯅꯤꯛ ꯅꯤꯛ ꯂꯥꯎꯔꯕ ꯃꯤꯠꯌꯦꯡꯅ ꯀꯣꯔꯧ ꯃꯁꯦꯛꯀꯨꯝ ꯇꯉꯥꯡ ꯇꯉꯥꯡ ꯑꯩꯕꯨ ꯑꯃꯨꯛꯇ ꯌꯦꯡꯂꯝꯃꯨ, ꯑꯩꯕꯨ ꯑꯃꯨꯛꯇ ꯀꯧꯔꯝꯃꯨ꯫ ꯁꯣꯜꯍꯧꯋꯤ ꯆꯤꯝꯕꯥꯜꯅ ꯇꯞꯅ ꯇꯞꯅ, ꯁꯛꯍꯧꯋꯤ ꯏꯁꯩꯒꯨꯝ ꯅꯤꯡꯁꯤꯡ ꯅꯤꯡꯁꯤꯡ꯫ ꯊꯃꯣꯏ ꯀꯟꯕꯤ ꯇꯥꯅꯕ ꯅꯨꯡꯁꯤꯕ ꯑꯅꯤꯒꯤ ꯃꯆꯠꯅ ꯆꯠꯂꯤ ꯄꯨꯟꯁꯤꯒꯤ ꯑꯍꯣꯡꯕ ꯃꯥꯏꯀꯩꯗ꯫ ꯎꯔꯝꯗꯦ ꯀꯅꯥꯒꯤ ꯑꯋꯥꯕ, ꯈꯜꯂꯤ ꯑꯄꯤꯛꯄ ꯄꯨꯛꯆꯦꯜꯅ, ꯑꯩꯅ ꯉꯝꯂꯒ ꯂꯣꯏꯔꯦ꯫ ꯃꯇꯝ ꯑꯗꯨꯒꯤ ꯅꯟꯗꯔꯥꯖ ꯆꯪ ꯆꯪ ꯂꯥꯎꯕ ꯕ꯭ꯔꯤꯒꯦꯗꯤꯌꯔꯅꯤ꯫ ꯃꯥꯒꯤ ꯄ꯭ꯔꯤꯟꯁꯤꯄꯜ ꯑꯃꯗꯤ ꯋꯥꯔꯛ ꯏꯊꯤꯛꯁ ꯐꯖꯃꯟꯕꯅ ꯃꯤꯅ ꯃꯁꯛ ꯈꯪꯕ ꯑꯣꯐꯤꯁꯔ ꯑꯃꯗꯤ ꯑꯣꯏꯈꯤ꯫ ꯃꯗꯨꯗꯁꯨ ꯅꯠꯇꯅ ꯅꯤꯉꯣꯜ ꯑꯅꯤꯒꯤ ꯃꯇꯤꯛ ꯆꯥꯕ ꯃꯄꯥ ꯑꯃꯒꯤ ꯃꯤꯡꯊꯣꯜꯁꯨ ꯅꯟꯗꯔꯥꯖꯇ ꯆꯞ ꯆꯥꯈꯤ꯫ ꯑꯗꯨꯕꯨ ꯅꯟꯗꯔꯥꯖ ꯃꯄꯥ ꯑꯃ ꯑꯣꯏꯕꯒꯤ ꯃꯒꯨꯟ ꯆꯞ ꯆꯥꯅ ꯌꯥꯎꯔꯕꯁꯨ, ꯃꯆꯥꯁꯤꯡꯕꯨ ꯍꯦꯟꯅ ꯆꯦꯛꯁꯤꯟꯕ ꯑꯃꯗꯤ ꯃꯥꯒꯤ ꯑꯄꯥꯝꯕ ꯂꯝꯕꯤ ꯑꯗꯨꯅ ꯑꯐꯕꯅꯤ ꯈꯟꯕ ꯃꯄꯥ ꯑꯃꯁꯨ ꯑꯣꯏꯔꯝꯃꯤ꯫ ꯆꯥꯟꯅꯕ ꯃꯔꯨꯞ ꯀꯨꯟꯖꯣꯅ ꯇꯛꯁꯤꯜꯂꯛꯄ ꯂꯨꯍꯣꯡꯕꯒꯤ ꯋꯥꯔꯤ ꯑꯗꯨꯅ ꯃꯔꯝ ꯑꯣꯏꯔꯒ ꯃꯍꯩ ꯇꯝꯂꯤꯕ ꯃꯆꯥꯕꯨ ꯃꯅꯥꯛꯇ ꯇꯛꯇꯅ ꯀꯧꯈꯤ꯫ ꯑꯗꯨꯕꯨ ꯉꯁꯤ ꯃꯥꯒꯤ ꯃꯆꯥꯅ ꯃꯤꯠꯃꯥꯡꯗ ꯂꯦꯞꯂꯔꯤꯕ ꯐꯤꯕꯝ ꯑꯗꯨ ꯎꯔꯕꯗ ꯅꯟꯗꯔꯥꯖꯀꯤ ꯋꯥꯡꯅ ꯁꯥꯒꯠꯂꯝꯕ ꯑꯥꯁꯥꯒꯤ ꯐꯨꯔꯥꯗ ꯑꯀꯟꯕ ꯌꯨꯍꯥ ꯍꯥꯔꯛꯄꯒꯨꯝꯅ ꯆꯞ ꯆꯥꯅ ꯊꯣꯛꯂꯦ꯫ ꯃꯄꯥꯒꯤ ꯑꯁꯥꯎꯕ ꯑꯗꯨꯗ ꯑꯀꯤꯕ ꯄꯣꯛꯂꯗꯨꯅ ꯂꯥꯏꯖ ꯈꯣꯟꯖꯦꯜ ꯊꯣꯛꯅ ꯀꯞꯂꯤ꯫ ꯅꯨꯡꯁꯤꯅ ꯃꯅꯥꯎꯕꯨ ꯀꯣꯟꯁꯤꯜꯂꯒ ꯊꯦꯝꯂꯤ꯫ ꯑꯗꯨꯕꯨ ꯑꯁꯥꯎꯕꯅ ꯂꯥꯛꯍꯜꯂꯕ ꯅꯟꯗꯔꯥꯖ ꯑꯐ ꯐꯠꯇ ꯈꯟꯗ ꯃꯆꯥꯗ ꯍꯦꯟꯅ ꯍꯦꯟꯅ ꯆꯩꯔꯤ꯫ ꯑꯩꯅ ꯅꯪꯕꯨ ꯃꯄꯥꯟꯗ ꯅꯍꯩ ꯇꯝꯂꯨꯁꯣ ꯍꯥꯏꯗꯨꯅ ꯊꯥꯕꯗꯣ ꯃꯁꯤꯒꯤꯔꯥ? ꯑꯩꯅ ꯈꯜꯂꯨꯕꯅꯤ, ꯑꯩꯒꯤ ꯏꯆꯥ ꯁꯅꯥꯗꯤ ꯃꯍꯩꯒꯤ ꯃꯉꯥꯜ ꯋꯥꯡꯉꯤ, ꯃꯤꯀꯣꯛ ꯊꯣꯡꯕ ꯑꯣꯏꯗꯨꯅ ꯑꯩꯒꯤ ꯃꯥꯏ ꯄꯨꯔꯛꯀꯅꯤ꯫ ꯅꯪꯉꯣꯟꯗ ꯊꯝꯂꯨꯕ ꯑꯩꯒꯤ ꯑꯥꯁꯥꯗꯨꯒꯤ ꯃꯍꯩꯔꯥ ꯉꯁꯤ ꯅꯪꯅ ꯑꯩꯒꯤ ꯅꯥꯀꯣꯡꯗ ꯇꯥꯍꯜꯂꯤꯕ ꯑꯗꯨꯛ ꯇꯨꯀꯠꯆꯕ ꯋꯥꯔꯤꯁꯦ? ꯂꯥꯏꯖ ꯍꯦꯟꯅ ꯍꯦꯟꯅ ꯀꯞꯂꯦ꯫ ꯅꯨꯡꯁꯤꯁꯨ ꯃꯅꯥꯎꯕꯨ ꯊꯦꯝꯒꯗ꯭ꯔꯥ, ꯃꯄꯥꯕꯨ ꯊꯦꯝꯒꯗ꯭ꯔꯥ ꯇꯧꯐꯝ ꯈꯪꯗ ꯀꯞꯂꯤ ꯀꯞꯂꯤ ꯍꯥꯏꯔꯛꯏ꯫ ꯇꯣꯛꯄꯤꯔꯣ ꯀꯩꯗꯧꯕꯒꯦ ꯕꯕꯥ? ꯁꯅꯥꯁꯦ ꯃꯁꯥ ꯌꯥꯝ ꯁꯣꯜꯂꯦ꯫ ꯑꯁꯨꯛ ꯂꯨꯔꯕ ꯇꯥꯟꯖꯥ ꯑꯁꯤꯗ ꯃꯥꯒꯤꯗꯃꯛ ꯑꯩꯈꯣꯏ ꯅꯠꯇꯅ ꯀꯅꯥ ꯂꯩꯔꯤꯒꯦ? ꯅꯟꯗꯔꯥꯖ ꯇꯞꯊꯗꯦ꯫ ꯍꯦꯟꯅ ꯁꯥꯎꯈꯤꯗꯨꯅ ꯃꯆꯥ ꯅꯨꯡꯁꯤꯅ ꯀꯣꯜꯂꯤꯕ ꯁꯅꯥꯕꯨ ꯄ꯭ꯔꯞ ꯄ꯭ꯔꯞ ꯆꯤꯡꯂꯒ ꯃꯈꯨꯗꯥꯡ ꯄꯥꯏꯗꯨꯅ ꯂꯥꯛꯇꯅ ꯆꯤꯡꯈꯠꯂꯤ꯫ ꯀꯞꯄ ꯌꯥꯔꯣꯏ꯫ ꯃꯗꯨꯒꯤ ꯃꯇꯝ ꯅꯠꯇꯦ꯫ ꯅꯨꯄꯥꯗꯨ ꯀꯅꯥꯅꯣ ꯍꯪꯉꯣꯏ꯫ ꯃꯗꯨꯒꯤ ꯃꯊꯧ ꯇꯥꯗꯦ꯫ ꯔꯣꯀꯤ, ꯅꯈꯣꯏ ꯑꯅꯤꯒꯤ ꯂꯨꯍꯣꯡꯕ ꯀꯥꯏꯕ ꯌꯥꯔꯣꯏ꯫ ꯂꯥꯎ, ꯍꯧꯖꯤꯛꯃꯛ ꯍꯣꯁꯄꯤꯇꯥꯜ ꯆꯠꯁꯤ꯫ ꯅꯪ ꯏꯄꯥꯒꯤ ꯁꯅꯥꯅꯤ꯫ ꯑꯁꯥ ꯌꯥꯝꯅ ꯆꯥꯎꯕ ꯑꯩꯒꯤ ꯏꯆꯥ ꯁꯅꯥꯗꯨꯅꯤ꯫ ꯁꯤꯒꯨꯝꯕ ꯑꯊꯤꯕ ꯃꯤꯡꯆꯠ ꯑꯃ ꯅꯪꯒꯤ ꯄꯨꯟꯁꯤꯗ ꯂꯩꯕ ꯌꯥꯔꯣꯏ꯫ ꯂꯥꯎ, ꯍꯧꯖꯤꯛꯃꯛ ꯑꯉꯥꯡꯗꯨ ꯃꯥꯡꯍꯟꯈꯣ꯫ ꯋꯥꯍꯩꯗꯨ ꯍꯥꯏꯅ ꯍꯥꯏꯅ ꯅꯟꯗꯔꯥꯖ ꯃꯆꯥꯕꯨ ꯆꯤꯡꯗꯨꯅ ꯄꯨꯏ꯫ ꯎꯄꯥꯏ ꯂꯩꯇ꯭ꯔꯕ ꯁꯅꯥ ꯏꯕꯦꯝꯃ ꯃꯄꯥꯅ ꯆꯤꯡꯂꯤꯕ ꯈꯨꯠꯇꯣ ꯃꯨꯛꯇꯨꯅ ꯁꯠꯇꯣꯛꯂꯒ ꯂꯩꯃꯥꯏꯗ ꯈꯨꯔꯨ ꯈꯨꯗꯛ ꯀꯨꯟꯊꯔꯛꯂꯦ꯫ ꯄꯥꯈꯠꯄꯅ ꯅꯤꯛꯂꯕ ꯃꯈꯨꯠ ꯑꯅꯤꯗꯨ ꯂꯣꯟꯅꯔꯒ ꯈꯣꯟꯖꯦꯜ ꯊꯣꯛꯅ ꯀꯞꯄꯛꯏ꯫ ꯑꯩ ꯂꯥꯜꯂꯦ ꯄꯄꯥ, ꯅꯆꯥ ꯂꯥꯟꯖꯔꯦ꯫ ꯑꯗꯨꯕꯨ ꯑꯉꯥꯡꯁꯦ ꯃꯥꯡꯍꯜꯂꯨ ꯍꯥꯏꯕꯗꯨꯃꯗꯤ ꯑꯩꯉꯣꯟꯗ ꯍꯥꯏꯒꯅꯨ꯫ ꯄꯄꯥꯒꯤ ꯏꯖꯠ ꯌꯦꯡꯗꯦ ꯍꯥꯏꯗꯨꯅ ꯑꯩꯕꯨ ꯍꯥꯠꯀꯦ ꯍꯥꯏꯔꯕꯁꯨ ꯍꯥꯠꯂꯣ꯫ ꯑꯗꯨꯕꯨ ꯑꯩ ꯑꯉꯥꯡꯁꯦ ꯃꯥꯡꯍꯟꯕ ꯉꯝꯃꯣꯏꯌꯦ꯫ ꯑꯩꯒꯤ ꯏꯆꯥꯅꯦ ꯄꯄꯥ꯫ ꯑꯉꯥꯡꯁꯦ ꯑꯩꯒꯤ ꯏꯆꯥꯅꯦ꯫ ꯃꯥꯒꯤ ꯃꯔꯥꯜ ꯀꯔꯤꯅꯣ?" ꯍꯥꯏꯅ ꯍꯥꯏꯅ ꯂꯥꯏꯖꯗꯣ ꯆꯪꯁꯤꯜꯂꯒ ꯃꯄꯥꯒꯤ ꯈꯣꯡ ꯀꯣꯜꯂꯤ꯫ ꯀꯔꯝꯅꯁꯨ ꯆꯥꯛꯂꯣꯏ ꯅꯟꯗꯔꯥꯖꯗꯣ꯫ ꯑꯁꯥ ꯑꯗꯨꯛ ꯋꯥꯡꯅ ꯊꯝꯂꯨꯕꯅꯤ ꯃꯆꯥꯗ꯫ ꯃꯈꯣꯏꯒꯤ ꯌꯥꯅꯕ ꯑꯗꯨꯅ ꯔꯣꯀꯤꯒ ꯂꯨꯍꯣꯡꯕꯒꯤ ꯈꯜꯂꯕꯁꯨ, ꯃꯆꯥꯗ ꯊꯝꯂꯤꯕ ꯑꯁꯥꯗꯨꯗꯤ ꯀꯥꯏꯍꯜꯂꯣꯏ ꯍꯥꯏꯕꯁꯦ ꯅꯟꯗꯔꯥꯖꯀꯤ ꯑꯆꯦꯠꯄ ꯊꯥꯖꯕꯅꯤ꯫ ꯑꯗꯨꯕꯨ ꯂꯨꯍꯣꯡꯗ꯭ꯔꯤꯕ ꯃꯆꯥ ꯅꯤꯉꯣꯜꯅ ꯐꯤꯕꯝ ꯑꯗꯨꯗ ꯂꯥꯛꯂꯕꯗ ꯅꯟꯗꯔꯥꯖ ꯍꯥꯏꯐꯝ ꯇꯧꯐꯝ ꯈꯪꯗꯕꯈꯩ ꯆꯥꯛꯂꯦ꯫ ꯑꯗꯨꯃꯛꯄꯨ ꯃꯤꯀꯨꯞ ꯑꯗꯨꯒꯤ ꯄꯦꯟꯗꯕꯅ ꯌꯣꯝꯂꯕ ꯊꯋꯥꯏ ꯑꯗꯨꯅ ꯃꯈꯣꯡ ꯀꯣꯟꯗꯨꯅ ꯀꯞꯂꯤꯕ ꯃꯆꯥꯕꯨ ꯏꯟꯊꯣꯛꯇꯨꯅ ꯆꯠꯄꯗꯤ ꯉꯝꯈꯤꯗ꯭ꯔꯦ꯫ ꯐꯅ ꯀꯨꯏꯅ ꯃꯪꯂꯝꯕꯅꯤ꯫ ꯋꯥꯈꯜꯒꯤ ꯃꯪ ꯑꯃ, ꯅꯥꯎꯕꯅ "ꯃꯦꯗꯥꯝ" ꯍꯥꯏꯅ ꯀꯜꯂꯞ ꯀꯧꯔꯛꯄ ꯈꯣꯟꯊꯣꯛꯇ ꯈꯜꯂꯝꯕ ꯋꯥꯈꯜ ꯀꯥꯏꯗꯨꯅ ꯇꯥꯏꯕꯪ ꯐꯥꯎꯔꯛꯏ ꯁꯅꯥ ꯏꯕꯦꯝꯃ꯫ ꯒꯦꯠ ꯑꯃꯒꯤ ꯃꯃꯥꯡꯗ ꯒꯥꯔꯤꯗꯨ ꯆꯞ ꯆꯥꯅ ꯈꯥꯝꯕꯒ ꯅꯥꯎꯕꯅ ꯇꯞꯂꯞ ꯍꯥꯏꯔꯛꯏ, "ꯌꯧꯔꯦ ꯃꯦꯗꯥꯝ, ꯍꯥꯟꯅ ꯆꯪꯕꯤꯔꯝꯃꯣ, ꯑꯩꯈꯣꯏ ꯇꯨꯡ ꯏꯟꯖꯔꯛꯀꯦ꯫" ꯂꯥꯏꯖ ꯃꯀꯣꯛꯇꯃꯛ ꯅꯣꯝꯂꯝꯂꯒ ꯒꯥꯔꯤꯗꯒꯤ ꯀꯨꯝꯊꯔꯛꯂꯦ꯫ ꯃꯐꯤ ꯃꯔꯣꯜꯗꯨ ꯍꯥꯏꯐꯦꯠ ꯌꯦꯡꯂꯒ ꯁꯦꯝꯖꯤꯜꯂꯤ꯫ ꯂꯤꯠꯂꯤꯕ ꯑꯉꯧꯕ ꯐꯨꯔꯤꯠꯇꯣ ꯈꯨꯗꯥꯡ ꯃꯊꯨꯞ ꯑꯃ ꯇꯥꯈꯠꯂꯤ꯫ ꯁꯦꯠꯂꯤꯕ ꯗꯦꯅꯤꯝ ꯃꯆꯨꯒꯤ ꯇꯥꯏꯠ ꯖꯤꯟꯁ, ꯃꯗꯨꯒꯤ ꯃꯊꯛꯇ ꯇꯣꯡꯉꯤ ꯑꯁꯥꯡꯕ ꯕꯨꯠꯁ ꯑꯃ꯫ ꯅꯥꯀꯟꯗ ꯌꯦꯞꯂꯤꯕ ꯅꯣꯡꯃꯩꯗꯨꯗꯒꯤ ꯕꯨꯂꯦꯠ ꯍꯣꯜꯗꯔ ꯂꯧꯊꯣꯛꯂꯒ ꯒꯥꯔꯤ ꯃꯅꯨꯡꯗ ꯂꯪꯁꯤꯜꯂꯝꯃꯤ꯫ ꯅꯤꯡꯊꯤꯖꯅ ꯍꯥꯠꯂꯕ ꯃꯁꯝꯗꯣ ꯑꯃꯨꯛ ꯅꯧꯅ ꯁꯦꯝꯖꯤꯜꯂꯒ ꯒꯦꯠ ꯇꯝꯅ ꯆꯪꯁꯤꯜꯂꯛꯂꯦ꯫ ꯆꯠꯂꯤ ꯍꯥꯏꯕ ꯈꯛꯇꯅꯤ, ꯑꯍꯤꯡ ꯇꯨꯝꯗꯕꯅ ꯂꯥꯏꯖ ꯃꯁꯥꯗꯨ ꯌꯥꯝꯅ ꯆꯣꯛꯊꯔꯤ꯫ ꯑꯅꯥꯕ ꯃꯆꯥꯕꯨ ꯀꯣꯟꯗꯨꯅ ꯑꯍꯤꯡ ꯆꯨꯞꯄ ꯂꯩꯔꯨꯕꯅꯤ꯫ ꯑꯗꯨꯕꯨ ꯉꯟꯅ ꯍꯧꯒꯠꯇꯨꯅ ꯗ꯭ꯌꯨꯇꯤꯒꯤ ꯄꯥꯔꯠ ꯑꯃ ꯑꯣꯏꯅ ꯔꯣꯕꯔꯠꯀꯤ ꯊꯣꯡꯖꯤꯜꯗ ꯂꯦꯞꯂꯔꯦ꯫ ꯒꯦꯠꯇ ꯂꯩꯔꯝꯕ ꯁꯦꯀ꯭ꯌꯨꯔꯤꯇꯤꯁꯤꯡꯗꯣ ꯃꯥꯕꯨ ꯃꯁꯛ ꯈꯪꯕ ꯑꯣꯏꯕꯅ ꯒꯦꯠꯇꯨ ꯈꯪꯅ ꯍꯥꯡꯂꯛꯏ꯫ ꯑꯗꯨꯕꯨ ꯅꯣꯡꯃꯩ ꯌꯦꯞꯂꯤꯕꯗꯨ ꯎꯕꯗ ꯃꯃꯤꯠꯁꯤꯡꯗꯨ ꯃꯨꯟꯅ ꯌꯦꯡꯂꯛꯏ꯫ ꯃꯇꯧꯁꯤꯡꯗꯨ ꯈꯪꯂꯕꯗ ꯂꯥꯏꯖ ꯐꯠ ꯁꯠꯇꯣꯛꯂꯒ ꯎꯠꯂꯤ꯫ "ꯃꯔꯨ ꯌꯥꯎꯗꯕ ꯅꯣꯡꯃꯩꯅ ꯀꯥꯞꯄꯗ ꯃꯤ ꯁꯤ ꯍꯥꯏꯕ ꯇꯥꯈ꯭ꯔꯕ꯭ꯔꯥ?" ꯅꯨꯄꯥꯁꯤꯡꯗꯨ ꯀꯔꯤꯁꯨ ꯍꯥꯏꯗꯦ, ꯆꯪꯉꯨ ꯍꯥꯏꯕꯒꯨꯝ ꯏꯪꯒꯤꯠ ꯄꯤꯔꯛꯏ꯫ ꯑꯉꯟꯕ ꯑꯌꯨꯛꯇꯒꯤ ꯍꯧꯔꯦ ꯃꯤꯅꯤꯁꯇꯔ ꯎꯅꯕ ꯂꯥꯛꯄꯁꯤꯡꯗꯣ꯫ ꯚꯣꯠ ꯅꯛꯁꯤꯜꯂꯛꯄꯅ ꯌꯨꯝꯗꯣ ꯃꯤ ꯌꯥꯝꯅ ꯇꯤꯜꯂꯤ꯫ ꯑꯗꯨꯕꯨ ꯄꯨꯡꯗꯤ 9 ꯇꯥꯕꯗ ꯉꯥꯏꯔꯤ꯫ ꯔꯣꯕꯔꯠꯅ ꯃꯤ ꯎꯅꯕ ꯍꯧꯕꯁꯦ ꯄꯨꯡ 10ꯗꯒꯤꯅꯤ꯫ ꯃꯗꯨ ꯈꯪꯅ ꯂꯥꯛꯄ ꯂꯥꯏꯖꯅꯤ꯫ ꯃꯥꯅ ꯍꯦꯛ ꯆꯪꯁꯤꯟꯕꯒ ꯔꯣꯕꯔꯠꯀꯤ PA ꯂꯩꯔꯝꯃꯤ꯫ "ꯁꯥꯔ ꯀꯗꯣꯝꯗ ꯂꯩꯒꯦ? ꯑꯩ ꯂꯥꯛꯑꯦ ꯈꯪꯍꯟꯕꯤꯌꯨ꯫" PAꯗꯨ ꯆꯞ ꯂꯦꯞꯄꯤ꯫ ꯑꯇꯩ ꯑꯇꯩ ꯑꯣꯏꯔꯕꯗꯤ ꯉꯥꯏꯌꯨ ꯍꯥꯏꯒꯅꯤ, ꯑꯗꯨꯕꯨ ꯔꯣꯕꯔꯠꯅ ꯃꯉꯣꯟꯗ ꯆꯦꯛꯁꯤꯟꯅ ꯁꯤꯟꯅꯗꯨꯅ ꯊꯝꯈꯤꯕꯅꯤ꯫ ꯃꯗꯨꯗꯤ ꯃꯥꯒꯤ ꯃꯔꯨꯞꯁꯤꯡꯅ ꯕꯣꯝ ꯄꯨꯗꯨꯅ ꯆꯪꯉꯛꯂꯕꯁꯨ ꯃꯈꯣꯏꯗ ꯑꯊꯤꯡꯕ ꯄꯤꯒꯅꯨ꯫ ꯑꯗꯨꯒꯨꯝꯕ ꯔꯣꯕꯔꯠꯀꯤ ꯋꯥꯍꯩꯗꯣ PA ꯑꯗꯨ ꯈꯛꯇꯅꯤ ꯈꯪꯂꯤꯕ꯫ ꯑꯗꯨꯃꯛꯅ PA ꯔꯣꯕꯔꯠꯀꯤ ꯑꯣꯐꯤꯁꯇ ꯈꯨꯠ ꯊꯤꯜꯂꯤ꯫ ꯁꯅꯥ ꯏꯕꯦꯝꯃꯁꯨ thank you ꯍꯥꯏꯔꯝꯂꯒ ꯑꯣꯐꯤꯁ ꯇꯝꯅ ꯄ꯭ꯔꯞ ꯄ꯭ꯔꯞ ꯂꯥꯛꯏ꯫ ꯔꯣꯕꯔꯠꯇꯣ ꯆꯦꯒ ꯍꯣꯠꯇꯨꯅ ꯂꯩꯔꯝꯒꯗ꯭ꯔꯥ ꯈꯜꯂꯨꯕꯅꯤ, ꯑꯗꯨꯕꯨ ꯖꯋꯥꯍꯔꯂꯥꯜ ꯅꯦꯍꯔꯨꯒꯤ ꯐꯣꯇꯣꯗꯨꯗ ꯗꯨꯛ ꯊꯥꯗꯨꯅ ꯂꯩꯔꯝꯃꯤ꯫ ꯃꯇꯧꯗꯣ ꯁꯨꯛꯇꯨꯅ ꯍꯥꯏꯐꯦꯠ ꯌꯦꯡꯂꯝꯂꯒ ꯂꯥꯏꯖ ꯊꯣꯡꯖꯤꯜꯗꯨꯗ ꯆꯞ ꯂꯦꯞꯇꯨꯅ ꯁꯦꯂꯨꯠ ꯑꯃ ꯄꯤ꯫ "Good morning, sir." ꯔꯣꯕꯔꯠꯁꯨ ꯂꯣꯏꯔꯗꯨꯅ ꯑꯣꯟꯊꯣꯔꯛꯄꯅꯤ꯫ ꯉꯔꯥꯡ ꯃꯉꯣꯟꯗ ꯇꯧꯈ꯭ꯔꯤꯕ ꯗꯞ ꯑꯗꯨꯒ ꯉꯁꯤꯒꯤ ꯕꯦꯕꯥꯔꯗꯨꯒ ꯔꯣꯕꯔꯠ ꯏ ꯀꯥꯔꯕꯅꯤ꯫ ꯑꯗꯨꯕꯨ ꯂꯥꯏꯖꯕꯨ ꯔꯣꯕꯔꯠꯅ ꯀꯤꯕꯗꯤ ꯅꯠꯇꯦ, ꯅꯨꯡꯁꯤꯕꯅꯤ꯫ ꯃꯔꯨꯞ ꯑꯃ ꯑꯣꯏꯅ ꯑꯃꯨꯛꯁꯨ ꯃꯆꯜ ꯑꯃꯒꯨꯝ ꯔꯣꯕꯔꯠꯅ ꯂꯥꯏꯖꯕꯨ ꯅꯨꯡꯁꯤ꯫ ꯊꯣꯡꯖꯤꯟꯗ ꯂꯦꯞꯇꯨꯅ ꯂꯩꯕꯗꯨꯗ ꯏꯇꯞ ꯇꯞꯅ ꯀꯧꯁꯤꯜꯂꯤ꯫ "ꯂꯦꯞꯇꯅꯒ ꯂꯩꯔꯅꯨ, ꯆꯪꯉꯛꯎꯅꯦ꯫ ꯕ꯭ꯔꯦꯛꯐꯥꯁꯇꯤ ꯇꯧꯔꯕ꯭ꯔꯥ? ꯇꯧꯗ꯭ꯔꯒꯗꯤ ꯑꯩ ꯑꯉꯥꯡꯗ ꯍꯥꯏꯈꯤꯒꯦ꯫" ꯋꯥꯍꯩꯗꯨ ꯍꯥꯏꯔꯝꯂꯒ ꯔꯣꯕꯔꯠ ꯃꯥꯒꯤ ꯇꯦꯕꯜꯗꯨꯗ ꯆꯪꯁꯤꯜꯂꯒ ꯐꯝꯃꯤ꯫ ꯂꯥꯏꯖꯁꯨ ꯄ꯭ꯔꯞ ꯄ꯭ꯔꯞ ꯆꯪꯁꯤꯜꯂꯛꯂꯒ ꯂꯦꯞꯄꯤ꯫ ꯔꯣꯕꯔꯠꯅ ꯍꯪꯂꯤꯕꯗꯣ ꯈꯨꯝꯗ ꯃꯈꯨꯠꯇ ꯄꯥꯏꯔꯛꯄ ꯄꯦꯄꯔꯗꯣ ꯇꯦꯕꯜꯗꯨꯗ ꯐꯠ ꯊꯝꯂꯒ ꯍꯥꯏꯔꯛꯏ꯫ "ꯊꯧꯕ ꯃꯩꯇꯩꯒꯤ ꯃꯔꯗꯔ ꯏꯟꯚꯦꯁꯇꯤꯒꯦꯁꯟꯗ ꯐꯦꯃꯤꯂꯤꯒꯤ ꯁꯥꯏꯟ ꯑꯃ ꯆꯪꯉꯤ꯫ ꯁꯥꯔꯅ ꯍꯦꯟꯅ ꯈꯪꯕꯤꯔꯕꯅꯤ꯫ ꯊꯧꯕꯒꯤ ꯅꯛꯅꯕ ꯁꯥꯔ ꯅꯠꯇꯅ ꯀꯅꯥꯁꯨ ꯂꯩꯇꯦ꯫ ꯁꯥꯏꯟꯁꯦ ꯇꯧꯕꯤꯕꯒ ꯂꯣꯏꯅ ꯂꯣꯏꯅꯅ ꯁꯥꯔꯒꯤ ꯃꯐꯝꯗꯁꯨ ꯏꯟꯚꯦꯁꯇꯤꯒꯦꯁꯟ ꯔꯤꯀ꯭ꯋꯦꯁ ꯑꯃ ꯇꯧꯖꯕꯒꯤ ꯑꯌꯥꯕ ꯂꯧꯖꯔꯤ꯫ ꯏꯟꯚꯦꯁꯇꯤꯒꯦꯁꯟꯁꯤꯗ ꯑꯩꯕꯨ ꯄꯨꯁꯤꯜꯂꯛꯄꯁꯤꯅ ꯀꯔꯤꯒꯤ?" ꯂꯥꯏꯖ ꯏꯔꯦꯟꯖꯅ ꯐꯝꯊꯗꯦ, ꯑꯗꯨꯃꯛ ꯂꯦꯞꯂꯒ ꯃꯈꯥ ꯇꯥꯔꯛꯏ꯫ "ꯊꯧꯕꯒꯤ ꯀꯦꯁ ꯁꯨꯁꯥꯏꯠ ꯅꯠꯇꯦ, ꯃꯔꯗꯔꯅꯤ꯫ ꯑꯃꯅ ꯍꯥꯠꯄ ꯑꯣꯏꯔꯕꯁꯨ, ꯑꯃꯅ ꯍꯥꯠꯄ ꯑꯣꯏꯔꯕꯁꯨ, ꯂꯩꯕꯥꯛꯁꯤꯗ ꯂꯣ ꯂꯩ꯫ ꯂꯣ ꯑꯦꯟ ꯑꯣꯔꯗꯔ ꯉꯥꯛꯅꯕ ꯑꯩꯈꯣꯏꯒꯨꯝꯕ ꯀꯌꯥ ꯑꯃꯁꯨ ꯋꯥꯠꯇꯅ ꯂꯩ꯫ ꯊꯧꯕꯒꯤ ꯔꯤꯂꯦꯇꯤꯚ ꯑꯃ ꯑꯣꯏꯅ, ꯑꯗꯨꯒ ꯊꯧꯕꯒ ꯃꯇꯝ ꯄꯨꯝꯅꯃꯛꯇ ꯂꯣꯏꯅꯕ ꯃꯤ ꯑꯃ ꯑꯣꯏꯅ, ꯃꯥꯒꯤ ꯌꯦꯛꯅꯕ ꯅꯠꯇ꯭ꯔꯒꯅ ꯃꯥꯒ ꯅꯨꯡꯉꯥꯏꯅꯗꯕ ꯃꯤꯁꯤꯡ ꯂꯩꯕ꯭ꯔꯥ? ꯂꯩꯔꯕꯗꯤ ꯀꯔꯤ ꯃꯔꯝꯒꯤ ꯂꯩꯔꯤꯕꯅꯣ? ꯍꯥꯏꯕꯅꯆꯤꯡꯕꯁꯤꯡꯁꯨ ꯈꯪꯅꯕꯒꯤꯗꯃꯛ ꯁꯥꯔꯗ ꯔꯤꯀ꯭ꯋꯦꯁ ꯇꯧꯖꯕꯅꯤ꯫ ꯆꯨꯝꯅꯇ ꯔꯤꯀ꯭ꯋꯦꯁ ꯍꯥꯏꯖꯕꯅꯤ꯫ ꯁꯥꯔꯅ ꯔꯤꯀ꯭ꯋꯦꯁ ꯑꯁꯤ ꯌꯥꯕꯤꯕ ꯌꯥꯕꯤꯗꯕ ꯍꯥꯏꯕꯗꯣ ꯁꯥꯔꯒꯤ ꯑꯄꯥꯝꯕ ꯅꯠꯇꯦ꯫ ꯌꯥꯗ꯭ꯔꯕꯁꯨ ꯑꯩꯈꯣꯏꯒꯤ ꯗ꯭ꯌꯨꯇꯤꯅꯤ꯫ ꯀꯣꯑꯣꯄꯔꯦꯁꯟ ꯄꯤꯅꯁꯤ ꯌꯥꯗ꯭ꯔꯕꯗꯤ ꯑꯩꯈꯣꯏꯗꯒꯤ ꯑꯍꯦꯟꯕ ꯋꯥꯍꯪ ꯁꯥꯔꯗ ꯂꯥꯛꯄꯁꯨ ꯌꯥꯏ꯫ ꯑꯩꯅ ꯃꯔꯗꯔ ꯅꯠꯇꯦ ꯍꯥꯏꯔꯗꯤ?" ꯂꯥꯏꯖ ꯔꯣꯕꯔꯠꯇ ꯈꯪꯌꯦꯡ ꯌꯦꯡꯂꯛꯏ꯫ ꯔꯣꯕꯔꯠ ꯆꯨꯝꯅ ꯐꯝꯂꯝꯕꯗꯒꯤ ꯁꯣꯔ ꯑꯁꯥꯡꯕ ꯑꯃ ꯍꯣꯟꯗꯣꯛꯂꯒ ꯍꯥꯏꯔꯛꯏ꯫ ꯈꯣꯟꯖꯦꯜꯗꯨꯗꯤ ꯇꯞꯊꯔꯛꯏ꯫ "ꯁꯅꯥ, ꯁꯪꯁꯥꯔꯁꯤ ꯌꯥꯝ ꯃꯣꯠꯂꯝꯃꯦ, ꯑꯩ ꯈꯪꯉꯤ꯫ ꯅꯍꯩꯅ ꯀꯩꯔꯥꯛ ꯊꯥꯗꯨꯅ ꯀꯥꯔꯛꯄ ꯅꯪꯗꯤ ꯉꯁꯤ ꯉꯁꯤ ꯆꯠꯅꯔꯤꯕ ꯃꯑꯣꯡꯁꯦ ꯄꯥꯝꯂꯝꯃꯣꯏ ꯍꯥꯏꯕ꯫ ꯑꯗꯨꯕꯨ ꯃꯁꯤ ꯅꯪꯅ ꯄꯥꯝꯗ꯭ꯔꯦ ꯍꯥꯏꯗꯨꯅ ꯍꯦꯛꯇ ꯑꯣꯟꯊꯣꯛꯄ ꯌꯥꯕ ꯑꯃꯁꯨ ꯑꯣꯏꯔꯣꯏ꯫ ꯑꯩꯁꯨ ꯈꯪꯉꯤ, ꯑꯩ ꯈꯛꯇꯅ ꯁꯦꯝꯗꯣꯛꯄ ꯉꯝꯂꯣꯏ꯫ ꯑꯗꯨꯕꯨ ꯃꯍꯤꯛ 100ꯕꯨ ꯑꯩꯅ ꯃꯥꯡꯍꯟꯕ ꯉꯝꯗ꯭ꯔꯕꯁꯨ, ꯃꯈꯣꯏꯒꯤ ꯃꯔꯛꯇꯒꯤ ꯑꯅꯤ ꯑꯍꯨꯝ ꯈꯛꯇ ꯃꯥꯡꯍꯟꯕ ꯉꯝꯕꯗ ꯄ꯭ꯔꯤꯊꯤꯕꯤꯒꯤ ꯑꯔꯨꯝꯕ ꯈꯖꯤꯛꯇꯁꯨ ꯀꯣꯛꯀꯅꯤ꯫ ꯁꯪꯁꯥꯔꯁꯤꯅ ꯃꯩꯅ ꯉꯔꯪ ꯉꯔꯪ ꯆꯥꯛꯄꯗꯨ ꯌꯦꯡꯂꯒ ꯂꯩꯒꯗꯕꯒꯤ ꯁꯔꯨꯛ, ꯑꯩꯅ ꯉꯝꯖꯕ ꯏꯁꯤꯡ ꯈꯨꯖꯣꯛ ꯑꯃꯠꯇ ꯑꯣꯏꯔꯁꯨ ꯈꯤꯛꯇꯨꯅ ꯃꯩꯗꯨ ꯃꯨꯊꯠꯅꯕ ꯍꯣꯠꯅꯔꯝꯗ꯭ꯔꯕꯗꯤ, ꯑꯩꯅ ꯏꯃꯥ ꯂꯩꯕꯥꯛꯀꯤꯗꯃꯛꯇ ꯊꯣꯛꯂꯛꯄꯒꯤ ꯃꯒꯨꯟ ꯂꯩꯕ꯭ꯔꯥ?" ꯔꯣꯕꯔꯠ ꯃꯀꯣꯛ ꯇꯞꯅ ꯅꯣꯝꯂꯒ, "ꯑꯩ ꯈꯪꯉꯤ, ꯑꯩ ꯂꯣꯏꯅ ꯈꯪꯉꯤ꯫ ꯅꯪꯒꯤ ꯑꯄꯥꯝꯕ ꯑꯩ ꯈꯪꯗꯕ ꯅꯠꯇꯦ꯫ ꯑꯗꯨꯕꯨ ꯅꯪ ꯑꯩꯕꯨ ꯋꯥꯔꯧꯒꯅꯨ꯫ ꯅꯪꯅ ꯑꯩꯒꯤ ꯅꯥꯛꯇ ꯂꯥꯛꯇ꯭ꯔꯤꯉꯩ ꯊꯧꯕꯒꯤ ꯀꯦꯁ ꯀꯛꯎ ꯍꯥꯏꯗꯨꯅ DGPꯗ ꯑꯣꯔꯗꯔ ꯄꯤꯅꯕ ꯈꯪꯍꯟꯈ꯭ꯔꯕꯅꯤ꯫ ꯃꯗꯨ ꯁꯨꯁꯥꯏꯗꯅꯤ꯫ ꯑꯗꯨꯒ ꯂꯣꯏꯅ ꯂꯣꯏꯅꯅ ꯕꯣꯝ ꯕ꯭ꯂꯥꯁ ꯑꯗꯨꯁꯨ ꯁ꯭ꯇꯣꯔꯗꯨꯗ ꯗꯤꯃꯥꯟ ꯂꯥꯛꯄꯗꯒꯤ ꯁꯛꯈꯪꯗꯕꯁꯤꯡꯅ ꯊꯝꯂꯝꯕꯅꯤ ꯍꯥꯏꯕ ꯁ꯭ꯇꯦꯠꯃꯦꯟ ꯑꯃ ꯄꯤꯔꯒ ꯀꯦꯁꯇꯨ ꯂꯣꯏꯁꯤꯟꯅꯕ ꯈꯪꯍꯟꯈ꯭ꯔꯕꯅꯤ꯫ ꯅꯪ ꯑꯩꯕꯨ ꯋꯥꯔꯧꯅꯨ, ꯁꯅꯥ꯫" ꯋꯥꯍꯩꯗꯨ ꯇꯥꯕꯗ ꯂꯥꯏꯖ ꯇꯤꯡ ꯁꯣꯛꯂꯦ꯫ ꯉꯔꯥꯡ ꯑꯊꯦꯡꯕꯗ ꯄꯨꯔꯛꯄ ꯑꯣꯔꯗꯔꯒꯤ ꯃꯇꯨꯡ ꯏꯟꯅ ꯂꯥꯛꯈꯤꯕꯅꯤ꯫ ꯑꯗꯨꯕꯨ ꯉꯁꯤ ꯑꯌꯨꯛ ꯑꯣꯏꯔꯝꯂꯤꯕ ꯃꯇꯧꯗꯨꯗ ꯑꯁꯥꯎꯕꯅ ꯀ꯭ꯔꯛ ꯂꯥꯛꯁꯤꯟꯈꯤꯗꯨꯅ ꯇꯦꯕꯜꯗꯨꯗ ꯃꯈꯨꯠ ꯑꯅꯤ ꯆꯪꯅ ꯈꯣꯟꯖꯦꯜ ꯊꯣꯛꯅ ꯐꯨꯗꯨꯅ ꯍꯥꯏꯔꯛꯏ꯫ ꯃꯃꯤꯠ ꯑꯗꯨꯅ ꯔꯣꯕꯔꯠꯇ ꯁꯪꯇ꯭ꯔꯤꯛ ꯌꯦꯡꯂꯒ, "ꯅꯃꯤꯠ ꯄꯦꯟꯅ ꯌꯦꯡꯉꯨ꯫ ꯅꯪꯒꯤ ꯄꯋꯥꯔꯒꯤ ꯃꯔꯨꯝꯗ ꯂꯣꯠꯇꯨꯅ ꯊꯝꯂꯤꯕ ꯃꯍꯤꯛꯁꯤꯡꯗꯣ ꯑꯃꯃꯝꯇꯪ ꯆꯤꯡꯊꯣꯛꯂꯒ ꯃꯄꯨꯟꯁꯤ ꯆꯨꯞꯄ ꯀꯩꯁꯨꯝꯁꯪꯗ ꯅꯝꯁꯤꯟꯕꯗꯣ ꯅꯪ ꯅꯃꯤꯠ ꯄꯦꯟꯅ ꯌꯦꯡꯉꯨ꯫" ꯑꯗꯨ ꯍꯥꯏꯔꯝꯂꯒ ꯇꯦꯕꯜꯗꯒꯤ ꯆꯦꯁꯤꯡꯗꯣ ꯇꯥꯞ ꯄꯥꯏꯈꯠꯂꯒ ꯀꯥꯗꯨꯗꯒꯤ ꯈꯣꯡꯂꯩ ꯊꯨꯅ ꯊꯣꯛꯈ꯭ꯔꯦ꯫ ꯍꯧꯖꯤꯛꯇꯗ ꯔꯣꯕꯔꯠ ꯃꯃꯤꯠꯇꯨ ꯇꯞꯅ ꯎꯏꯁꯤꯜꯂꯒ ꯆꯧꯀ꯭ꯔꯤꯗꯨꯗ ꯇꯨꯃꯤꯟ ꯉꯥꯊꯔꯒ ꯐꯝꯈꯤ꯫ ꯆꯤꯡꯌꯥꯗꯒꯤ ꯂꯤꯠꯈꯠꯂꯛꯄ ꯃꯉꯥꯜꯅ ꯇꯞꯅ ꯇꯞꯅ ꯁꯟꯗꯣꯔꯛꯇꯨꯅ ꯑꯇꯤꯌꯥ ꯊꯣꯡꯅ ꯁꯦꯠꯀꯥꯏꯔꯛꯄ ꯀꯣꯔꯧ ꯃꯥꯒꯤ ꯃꯉꯥꯜꯅꯤ꯫ ꯆꯤꯡꯗꯣꯜ ꯑꯃꯗꯒꯤ ꯆꯤꯡꯗꯣꯜ ꯑꯃꯗ ꯍꯥꯡꯂꯕ ꯑꯇꯤꯌꯥ ꯀꯣꯏꯗꯨꯅ ꯆꯠꯂꯤꯕ ꯀꯣꯔꯧ ꯃꯥꯒꯤ ꯈꯣꯡꯆꯠ ꯀꯅꯥꯅ ꯊꯤꯡꯂꯨꯕ ꯃꯇꯤꯛꯂꯥ? ꯍꯧꯈꯤꯕꯅ ꯍꯧꯈꯤ, ꯍꯧꯈꯤꯕ ꯑꯗꯨꯃꯛ ꯑꯣꯏꯈꯤ꯫ ꯃꯤꯀꯨꯞ ꯈꯔ ꯅꯤꯡꯁꯤꯡꯂꯕꯁꯨ ꯄꯨꯟꯁꯤꯒꯤ ꯁꯤꯟꯊꯥꯗꯤ ꯂꯦꯞꯄ ꯌꯥꯗꯕꯅ, ꯃꯤꯆꯝꯒꯤꯅ ꯃꯤꯆꯝ, ꯍꯨꯔꯥꯟꯕꯒꯤꯅ ꯍꯨꯔꯥꯟꯕꯒꯤ, ꯄꯨꯂꯤꯁꯀꯤꯅ ꯄꯨꯂꯤꯁꯀꯤ, ꯃꯥꯒꯤ ꯃꯥꯒꯤ ꯃꯊꯧ ꯀꯥꯏꯗꯅ ꯇꯧꯅꯔꯛꯄꯅ ꯃꯩꯔꯥꯕꯒꯤꯁꯨ ꯁꯔꯨꯛ ꯊꯨꯡꯂꯔꯤ꯫ ꯍꯣꯇꯦꯜ ꯑꯗꯨꯒꯤ ꯃꯃꯥꯡꯗ ꯂꯩꯕ ꯕꯤꯜꯗꯤꯡꯒꯤ ꯔꯨꯝ ꯑꯃꯗ ꯃꯈꯣꯏ ꯑꯍꯨꯝ ꯃꯔꯤ ꯏꯀꯣꯏ ꯀꯣꯏꯁꯤꯜꯂꯒ ꯐꯝꯂꯤ꯫ ꯅꯥꯀꯣꯡꯗꯅ ꯅꯞꯂꯤ ꯃꯊꯧ ꯃꯇꯤꯛ ꯆꯥꯅ ꯇꯧꯕ ꯍꯦꯗꯁꯦꯠ ꯑꯃꯃꯝ꯫ ꯀꯦꯃꯦꯔꯥ ꯌꯦꯡꯂꯝꯕ ꯌꯥꯏꯐꯕꯅ ꯈꯣꯟꯖꯦꯜ ꯇꯞꯂꯞꯅ ꯍꯥꯏꯔꯛꯏ, "ꯌꯥꯝꯕꯨꯡ, ꯉꯔꯥꯡ ꯑꯍꯤꯡ ꯇꯥꯟꯖꯥ ꯌꯦꯡꯂꯒ ꯑꯩꯈꯣꯏꯒꯤ ꯃꯤꯅ ꯁꯦꯀ꯭ꯌꯨꯔꯤꯇꯤ ꯑꯣꯐꯤꯁꯇ ꯂꯩꯔꯒ ꯐ꯭ꯂꯣꯔꯗꯨꯒꯤ ꯀꯦꯃꯦꯔꯥ ꯑꯗꯨ ꯑꯣꯐ ꯇꯧꯔꯒ ꯊꯧꯕꯒꯤ ꯃꯤꯁꯤꯡꯅ ꯂꯩꯔꯤꯕ ꯔꯨꯝꯁꯤ ꯄꯥꯁꯋꯥꯔꯗ ꯍꯦꯛ ꯇꯧꯔꯒ ꯆꯪꯕꯅꯤ꯫ ꯀꯦꯃꯦꯔꯥ ꯔꯦꯀꯣꯔꯗꯔꯁꯤꯡꯗꯨ ꯃꯐꯝ ꯆꯥꯅ ꯆꯥꯅ ꯊꯝꯖꯔꯝꯃꯤ꯫ ꯅꯨꯄꯥꯁꯤꯡꯗꯨ ꯉꯥꯏꯍꯥꯛꯀꯤ ꯃꯃꯥꯡꯗ ꯔꯨꯝꯁꯤꯗ ꯂꯩꯔꯝꯃꯤ꯫ ꯃꯣꯏꯅ ꯁꯥꯟꯅꯈꯤꯕ ꯋꯥꯔꯤꯒꯤ ꯔꯦꯀꯣꯔꯗꯇꯣ ꯌꯥꯝꯕꯨꯡ ꯑꯃꯨꯛꯇ ꯇꯥꯕꯤꯌꯨ꯫" ꯄ꯭ꯂꯦ ꯇꯧ ꯍꯥꯏꯕꯒꯨꯝ ꯃꯩꯔꯥꯕ ꯏꯪꯒꯤꯠ ꯇꯧꯔꯛꯏ꯫ ꯔꯨꯝ ꯑꯗꯨꯒꯤ ꯁꯣꯐꯥꯗ ꯐꯝꯂꯒ ꯋꯥꯔꯤ ꯁꯥꯔꯤꯕ ꯅꯨꯄꯥ ꯑꯅꯤꯗꯣ ꯑꯃꯅ ꯑꯃꯗ ꯉꯥꯡꯂꯒ ꯑꯃꯅ ꯈꯨꯝꯂꯤ꯫ "ꯊꯧꯕꯒꯤꯗ ꯂꯩꯕ ꯄꯣꯠꯇꯣ ꯃꯇꯝ ꯆꯥꯅ ꯂꯧꯊꯣꯛꯍꯧꯕ ꯅꯠꯇ꯭ꯔꯥ?" "ꯃꯗꯨꯃꯗꯤ ꯅꯪꯍꯧꯏ꯫ ꯆꯦꯁꯤꯡꯗꯨꯗꯤ ꯍꯥꯟꯅꯅ ꯁꯥꯔꯒꯤ ꯃꯈꯨꯠꯇ ꯌꯧꯈ꯭ꯔꯕꯅꯤꯅ ꯃꯗꯨꯒꯤꯗꯤ ꯍꯦꯟꯅ ꯅꯨꯡꯁꯥ ꯊꯤꯅꯤꯡꯉꯥꯏ ꯑꯣꯏꯗꯦ꯫ ꯑꯗꯨꯕꯨ ꯍꯧꯖꯤꯛ ꯑꯩꯈꯣꯏꯅ ꯇꯧꯒꯗꯕꯁꯤ ꯊꯧꯕꯒꯤ ꯄꯣꯠꯇꯨ ꯗꯣꯛꯇꯔ ꯏꯕꯣꯍꯜꯗ ꯄꯤꯒꯗꯕꯅꯤ꯫" ꯅꯨꯄꯥ ꯑꯃꯁꯨ ꯃꯀꯣꯛꯇꯨ ꯇꯞꯅ ꯅꯣꯝꯂꯛꯏ꯫ "ꯃꯗꯨ ꯍꯧꯖꯤꯛꯃꯛ ꯆꯠꯂꯒ ꯄꯤꯔꯁꯤ꯫ ꯄꯩꯁꯥꯗꯤ ꯀꯦꯁ ꯑꯣꯏꯅ ꯄꯤꯌꯨ ꯍꯥꯏꯌꯨ꯫ ꯑꯗꯨꯛ ꯌꯥꯝꯕ ꯄꯩꯁꯥꯗꯣ ꯑꯦꯀꯥꯎꯟꯇ ꯀꯥꯞꯄꯛꯄ ꯌꯥꯔꯣꯏ꯫ ꯑꯩꯈꯣꯏꯒꯤ ꯌꯦꯛꯅꯕ ꯌꯥꯝꯃꯤ꯫ ꯅꯤꯡꯊꯦꯝꯅ ꯊꯧꯕ ꯍꯥꯠꯂꯝꯕꯗꯨ ꯗꯤꯜ ꯌꯥꯅꯗꯕꯒꯤ ꯍꯥꯠꯄ ꯑꯣꯏꯔꯝꯒꯅꯤ ꯁꯣꯏꯗꯅ꯫ ꯑꯩꯈꯣꯏ ꯃꯇꯝ ꯄꯨꯝꯅꯃꯛꯇ ꯃꯉꯣꯟꯗꯒꯤ ꯆꯦꯛꯁꯤꯟꯁꯤ꯫" ꯈꯗꯥꯡ ꯃꯦꯠꯇꯨꯅ ꯇꯥꯔꯝꯕ ꯃꯩꯔꯥꯕ ꯅꯣꯛꯅꯤꯡꯗꯅ ꯅꯣꯛꯏ꯫ ꯌꯦꯡꯅ ꯌꯦꯡꯅ ꯅꯨꯄꯥꯁꯤꯡꯗꯣ ꯐꯨꯛ ꯐꯨꯛ ꯍꯧꯒꯠꯅꯈ꯭ꯔꯦ꯫ ꯃꯩꯔꯥꯕ ꯈꯨꯗꯥꯡ ꯘꯔꯤꯗꯨꯗ ꯄꯨꯡ ꯌꯦꯡꯉꯤ꯫ ꯃꯈꯣꯏꯅ ꯊꯣꯛꯈꯤꯕꯗꯣ ꯃꯤꯅꯤꯠ 10ꯗꯤ ꯍꯧꯖꯤꯟꯈ꯭ꯔꯦ꯫ ꯃꯥꯁꯨ ꯐꯝꯂꯝꯕꯗꯒꯤ ꯍꯧꯒꯠꯇꯨꯅ ꯍꯥꯏꯔꯛꯏ, "ꯆꯩꯊꯥꯕ, ꯗꯣꯛꯇꯔ ꯏꯕꯣꯍꯜꯅ ꯄꯨꯕ ꯍꯣꯁꯄꯤꯇꯥꯜ ꯆꯠꯁꯤ꯫ ꯑꯩ ꯃꯥꯕꯨ ꯎꯅꯅꯤꯡꯏ꯫" ꯆꯩꯊꯥꯕꯁꯨ "ꯍꯣꯏ ꯌꯥꯝꯕꯨꯡ" ꯍꯥꯏꯗꯨꯅ ꯂꯥꯛꯂꯦ꯫ ꯃꯩꯔꯥꯕ ꯊꯣꯛꯈꯤꯕꯒ ꯌꯥꯏꯐꯕꯅꯆꯤꯡꯕ ꯑꯃ ꯑꯅꯤꯁꯨ ꯇꯨꯡ ꯏꯜꯂꯛꯏ꯫ ꯀꯨꯏꯍꯧꯗꯦ ꯍꯣꯁꯄꯤꯇꯥꯜ ꯌꯧꯔꯛꯄ꯫ ꯅꯨꯄꯥ ꯑꯅꯤꯗꯨꯒ ꯇꯨꯡꯗ ꯃꯥꯡꯗꯅꯤ꯫ ꯅꯨꯄꯥꯁꯤꯡꯗꯨꯅ ꯇꯣꯡꯕ ꯒꯥꯔꯤ ꯐꯥꯎꯕ ꯃꯩꯔꯥꯕꯅ ꯈꯪꯕꯅ ꯊꯪꯅꯅ ꯄꯥꯔꯛ ꯇꯧꯁꯤꯜꯂꯝꯃꯤ꯫ ꯒꯥꯔꯤꯗꯒꯤ ꯍꯦꯛ ꯀꯨꯝꯊꯕꯒ ꯍꯥꯏꯔꯛꯏ, "ꯌꯥꯏꯐꯕ, ꯗꯣꯛꯇꯔ ꯏꯕꯣꯍꯜꯒꯤ ꯃꯇꯥꯡꯁꯤ ꯑꯩꯉꯣꯟꯗ ꯗꯤꯇꯦꯜꯁ ꯐꯖꯅ ꯄꯤꯌꯨ꯫ ꯐꯅꯤ ꯌꯥꯝꯕꯨꯡ, ꯑꯩꯈꯣꯏ ꯊꯤꯖꯒꯦ꯫" ꯁꯤ ꯍꯥꯏꯔꯝꯂꯒ ꯌꯥꯏꯐꯕꯅ ꯃꯥꯏꯀꯩ ꯑꯃꯔꯣꯝꯗ, ꯑꯗꯨꯒ ꯃꯩꯔꯥꯕꯅ ꯃꯥꯏꯀꯩ ꯑꯃꯔꯣꯝꯗ ꯂꯥꯛꯏ꯫ ꯅꯨꯄꯥ ꯑꯅꯤꯗꯨꯅ ꯂꯤꯐꯀ ꯀꯥꯈꯤꯕꯗꯣ ꯎꯕꯗ ꯃꯩꯔꯥꯕ ꯂꯨꯞꯊꯗꯨꯅ ꯄ꯭ꯔꯞ ꯄ꯭ꯔꯞ ꯂꯥꯛꯂꯒ ꯃꯥꯁꯨ ꯂꯤꯐꯇꯨ ꯇꯣꯡꯉꯤ꯫ ꯍꯣꯁꯄꯤꯇꯥꯜ ꯑꯗꯨꯒꯤ ꯅꯔꯁ ꯑꯣꯏꯔ ꯃꯥꯜꯂꯦ, ꯃꯈꯣꯏ ꯑꯅꯤ ꯑꯍꯨꯝꯁꯨ ꯌꯥꯎꯔꯤ꯫ ꯃꯁꯤꯃꯛꯅ ꯅꯨꯄꯥ ꯑꯅꯤꯗꯨꯅ ꯃꯩꯔꯥꯕꯗ ꯑꯦꯇꯦꯟꯁꯟ ꯄꯤꯔꯛꯇꯦ꯫ ꯊꯔꯗ ꯐ꯭ꯂꯣꯔ ꯑꯗꯨ ꯍꯦꯛ ꯌꯧꯕꯒ ꯅꯨꯄꯥꯁꯤꯡꯗꯨ ꯀꯨꯝꯊꯈ꯭ꯔꯦ꯫ ꯑꯗꯨꯕꯨ ꯃꯩꯔꯥꯕ ꯇꯨꯡ ꯏꯟꯅꯗꯨꯅ ꯀꯨꯝꯊꯗꯦ꯫ ꯃꯥꯅ ꯑꯗꯨꯝꯅ ꯇꯧꯔꯕꯗꯤ ꯆꯤꯡꯅꯈꯤꯅꯤ ꯈꯟꯕꯅ ꯃꯔꯤꯁꯨꯕ ꯐ꯭ꯂꯣꯔꯗꯨꯗ ꯂꯩꯍꯧꯏ꯫ ꯈꯣꯡꯊꯥꯡ ꯒꯝ ꯒꯝ ꯊꯥꯡꯂꯛꯇꯨꯅ ꯁ꯭ꯇꯦꯌꯔꯀꯦꯁ ꯑꯗꯨꯗ ꯄ꯭ꯔꯞ ꯄ꯭ꯔꯞ ꯀꯨꯝꯊꯗꯨꯅ ꯑꯍꯨꯝꯁꯨꯕ ꯐ꯭ꯂꯣꯔꯗꯨ ꯇꯝꯅ ꯂꯥꯛꯂꯦ꯫ ꯐ꯭ꯂꯣꯔ ꯑꯗꯨꯃꯗꯤ ꯁ꯭ꯄꯦꯁꯦꯜ ꯋꯥꯔꯗ ꯑꯃꯗꯤ ꯗꯣꯛꯇꯔꯁꯤꯡꯒꯤ ꯀꯦꯕꯤꯟ ꯑꯣꯏꯕꯅ ꯏꯆꯤꯛ ꯆꯤꯛꯏ꯫ ꯀꯦꯃꯦꯔꯥꯗꯤ ꯊꯦꯠꯂꯤ, ꯑꯗꯨꯕꯨ ꯌꯥꯝ ꯀꯣꯔꯅꯔ ꯑꯣꯏꯕ ꯃꯐꯝ ꯑꯃꯗ ꯊꯦꯠꯄꯅ ꯃꯥꯕꯨ ꯃꯌꯦꯛ ꯁꯦꯡꯅ ꯎꯔꯣꯏꯗꯧꯔꯤ꯫ ꯃꯩꯔꯥꯕꯒꯤ ꯈꯣꯡꯊꯥꯡꯒꯤ ꯁꯥꯍꯨꯝ ꯈꯖꯤꯛꯇꯪ ꯇꯞꯊꯩ꯫ ꯂꯤꯠꯂꯤꯕ ꯉꯧꯔꯨꯅꯕ ꯀꯣꯠ ꯑꯗꯨꯒꯤ ꯃꯔꯨꯝꯗ ꯌꯦꯞꯂꯤꯕ ꯅꯣꯡꯃꯩ ꯑꯗꯣ ꯇꯞꯅ ꯂꯧꯊꯣꯛꯂꯒ ꯌꯥꯝꯅ ꯂꯣꯟꯅ ꯀꯦꯕꯤꯟꯗꯨ ꯇꯝꯅ ꯂꯥꯛꯏ꯫ ꯇꯞꯅ ꯇꯞꯅ ꯆꯪꯁꯤꯜꯂꯛꯄꯅ ꯎꯔꯦ, ꯊꯧꯕꯒꯤ ꯅꯨꯄꯥ ꯑꯅꯤꯗꯣ ꯃꯈꯨꯠꯇ ꯕꯦꯒ ꯑꯃ ꯄꯥꯏꯔꯒ ꯗꯣꯛꯇꯔꯗꯨꯒ ꯋꯥꯔꯤ ꯁꯥꯔꯤꯕꯗꯣ꯫ ꯑꯗꯨꯕꯨ ꯃꯇꯥꯡꯗꯨꯗ ꯈꯨꯠꯂꯥꯏ ꯁꯤꯖꯤꯟꯅꯕ ꯌꯥꯕ ꯃꯐꯝ ꯑꯣꯏꯗ꯭ꯔꯦ ꯈꯪꯂꯦ꯫ ꯃꯁꯤꯃꯛꯅ ꯇꯨꯡꯒꯤ ꯀꯥꯟꯅꯕ ꯑꯗꯨ ꯈꯜꯂꯒ ꯃꯩꯔꯥꯕ ꯐꯣꯇꯣ ꯀꯥꯞꯀꯦ ꯈꯟꯅ ꯐꯣꯟꯗꯣ ꯂꯧꯊꯣꯛꯀꯦ ꯍꯥꯏꯗꯨꯅ ꯈꯣꯡꯒ꯭ꯔꯥꯎ ꯄꯣꯀꯦꯠꯇ ꯍꯨꯝꯒꯦ ꯇꯧꯕꯒ ꯇꯤꯡꯊꯣꯛꯂꯛꯄ ꯃꯥꯒꯤ ꯃꯈꯨꯠ ꯑꯗꯨꯗ ꯈꯨꯠ ꯃꯆꯥ ꯑꯃꯅ ꯐꯠ ꯁꯝꯖꯤꯜꯂꯛꯂꯒ ꯍꯥꯏꯔꯛꯏ, "ꯑꯩꯒꯤ ꯑꯥꯏꯁ ꯀ꯭ꯔꯤꯝ ꯂꯩꯌꯨ꯫" ꯃꯩꯔꯥꯕ ꯈꯪꯄ꯭ꯔꯦꯛ ꯈꯪꯅ ꯂꯩꯊꯣꯔꯛꯏ꯫ ꯊꯣꯏꯕꯤ ꯑꯣꯏꯔꯝꯃꯤ꯫ ꯑꯗꯨꯕꯨ ꯃꯤꯀꯨꯞ ꯑꯗꯨꯗ ꯉꯛꯇꯨꯅ ꯂꯩꯕ ꯌꯥꯕ ꯃꯇꯝ ꯅꯠꯇ꯭ꯔꯦ꯫ ꯊꯣꯏꯕꯤꯕꯨ ꯇꯥꯞ ꯄꯝꯈꯠꯂꯒ ꯋꯥꯜ ꯃꯔꯨꯝꯗꯨꯗ ꯂꯩꯁꯤꯜꯂꯤ꯫ ꯍꯥꯏꯅ ꯍꯥꯏꯅ ꯃꯅꯨꯡꯗ ꯂꯩꯔꯝꯕ ꯅꯨꯄꯥꯁꯤꯡꯗꯣ ꯄ꯭ꯔꯕꯞ ꯆꯦꯟꯊꯣꯔꯛꯂꯒ ꯅꯥꯛ ꯌꯦꯠ ꯂꯩꯗꯨꯅ ꯌꯦꯡꯂꯤ꯫ ꯑꯗꯨꯝꯅ ꯐꯅ ꯀꯨꯏꯅ ꯎꯪꯗꯨꯅ ꯌꯦꯡꯉꯝꯂꯒ ꯀꯥ ꯃꯅꯨꯡꯗ ꯆꯪꯈ꯭ꯔꯦ꯫ ꯃꯩꯔꯥꯕ ꯊꯣꯏꯕꯤꯒꯤ ꯃꯆꯤꯟ ꯃꯦꯟꯁꯤꯜꯂꯝꯕ ꯃꯈꯨꯠꯇꯣ ꯐꯠ ꯂꯧꯊꯣꯛꯏ꯫ ꯋꯥꯗꯤ ꯉꯥꯡꯗ ꯑꯉꯥꯡꯗꯨ ꯑꯗꯨꯃꯛ ꯄꯝꯂꯒ ꯂꯤꯞꯔꯣꯝꯗ ꯂꯥꯛꯂꯦ꯫ ꯂꯤꯞꯇꯨꯁꯨ ꯌꯧꯔꯛꯇꯨꯅ ꯑꯉꯥꯡꯗꯨ ꯄꯝꯅ ꯄꯝꯅ ꯃꯩꯔꯥꯕ ꯑꯍꯥꯟꯕ ꯐ꯭ꯂꯣꯔ ꯇꯝꯅ ꯂꯥꯛꯏ꯫ ꯂꯤꯞꯇꯒꯤ ꯍꯦꯛ ꯀꯨꯝꯊꯕꯒ ꯊꯣꯏꯕꯤꯕꯨ ꯃꯈꯥꯗ ꯐꯠ ꯊꯥꯡꯊꯗꯨꯅ ꯍꯥꯏꯔꯛꯏ, ꯁꯥꯎꯔꯪ ꯁꯥꯎꯔꯪ ꯇꯧꯗꯨꯅ, "ꯀꯔꯤꯒꯤꯅꯣ ꯅꯪꯅ ꯃꯐꯝ ꯈꯨꯗꯤꯡ ꯂꯩꯔꯝꯃꯤꯁꯦ?" ꯊꯣꯏꯕꯤꯗꯨ ꯀꯤꯕꯤꯕꯒ ꯇꯧꯗꯦ, ꯃꯆꯤꯟꯗꯣ ꯄꯩꯊꯣꯛꯂꯒ ꯈꯨꯝꯃꯤ, "ꯑꯩ ꯅꯥꯕꯁꯤ ꯎꯗ꯭ꯔꯥ? ꯏꯆꯥꯎ ꯆꯥꯎꯔꯒ ꯃꯤꯠ ꯎꯗ꯭ꯔꯤꯗꯣ ꯏꯀꯥꯏꯗ꯭ꯔꯥ?" ꯋꯥꯍꯩꯗꯨꯗ ꯃꯩꯔꯥꯕꯁꯨ ꯃꯨꯟꯅ ꯌꯦꯡꯂꯨꯏ꯫ ꯎꯔꯦ, ꯍꯤꯗꯥꯛ ꯀꯥꯞꯂꯨꯕꯒꯤ ꯃꯈꯨꯠ ꯃꯆꯥꯗꯨꯗ ꯖꯦꯜꯀꯣ ꯊꯤꯟꯗꯨꯅ ꯂꯩꯔꯤꯕꯗꯣ꯫ ꯃꯇꯧꯗꯨꯗ ꯁꯣꯔ ꯑꯃꯨꯛꯇꯪ ꯍꯣꯟꯊꯔꯒ ꯐꯥꯊꯩ꯫ ꯑꯗꯨꯒ ꯇꯞꯂꯞꯅ ꯍꯥꯏꯔꯛꯏ, "ꯅꯪꯒꯤ ꯋꯥꯔꯗ ꯈꯪꯕ꯭ꯔꯥ? ꯂꯥꯛꯑꯣ, ꯑꯩ ꯊꯤꯟꯕꯤꯔꯝꯒꯦ꯫" "ꯑꯥꯏꯁ ꯀ꯭ꯔꯤꯝ ꯍꯥꯟꯅ ꯂꯩꯌꯨ꯫" ꯋꯥꯍꯩꯗꯨꯗ ꯃꯩꯔꯥꯕ ꯄꯤꯁꯨꯝ ꯈꯪꯁꯨꯛ ꯁꯨꯛꯏ꯫ "ꯅꯥꯔꯒ ꯑꯥꯏꯁ ꯀ꯭ꯔꯤꯝ ꯀꯥꯏꯅ? ꯀꯔꯤ ꯑꯉꯥꯡꯅꯣ ꯅꯪꯕꯣ?" ꯊꯣꯏꯕꯤꯁꯨ ꯃꯥꯒꯤ ꯑꯃꯨꯕ ꯄꯤꯁꯨꯝ ꯑꯅꯤꯗ ꯈꯪꯁꯨꯛ ꯁꯨꯛꯆꯤꯜꯂꯒ ꯌꯦꯡꯈꯠꯂꯤ꯫ "ꯂꯣꯛ ꯈꯨꯔꯗꯤ ꯑꯥꯏꯁ ꯀ꯭ꯔꯤꯝ ꯆꯥꯗꯧꯅꯤꯅ ꯇꯤꯚꯤꯗ ꯌꯥꯎꯕꯗꯣ ꯅꯪ ꯎꯗ꯭ꯔꯥ, ꯑꯉꯥꯎꯕ?" ꯃꯩꯔꯥꯕ ꯈꯨꯝꯂꯨꯕ ꯇꯟꯈ꯭ꯔꯦ꯫ ꯑꯗꯨꯕꯨ ꯑꯉꯥꯡꯗꯣ ꯅꯥꯔꯤ ꯍꯥꯏꯕꯗꯤ ꯈꯪꯕꯅ ꯍꯨꯟꯗꯣꯛꯇꯨꯅ ꯆꯠꯄꯁꯨ ꯉꯝꯗ ꯃꯈꯨꯠꯇꯣ ꯁꯠ ꯇꯤꯡꯊꯣꯔꯛꯏ꯫ "ꯂꯥꯛꯑꯣ, ꯑꯥꯏꯁ ꯀ꯭ꯔꯤꯝ ꯆꯥꯕꯗꯤ ꯌꯥꯔꯣꯏ, ꯕꯂꯨꯟꯁ ꯑꯣꯏꯅ ꯂꯩꯕꯤꯒꯦ꯫" ꯊꯣꯏꯕꯤ ꯑꯗꯨꯃꯛ ꯁꯨꯛꯂꯤ꯫ "ꯇꯜꯂꯤ ꯀꯩꯁꯨ, ꯑꯩꯗꯤ ꯑꯥꯏꯁ ꯀ꯭ꯔꯤꯝ ꯆꯥꯅꯤ꯫ ꯄꯨꯄꯨꯅ ꯑꯥꯏꯁ ꯀ꯭ꯔꯤꯝ ꯂꯩꯕꯤꯌꯨ ꯌꯥꯗꯕꯒꯤ ꯂꯣꯟꯅ ꯆꯦꯜꯂꯒ ꯑꯥꯏꯁ ꯀ꯭ꯔꯤꯝ ꯆꯥꯗꯕꯤ ꯇꯨꯝꯕ ꯉꯝꯃꯣꯏ꯫" ꯃꯩꯔꯥꯕ ꯎꯄꯥꯏ ꯂꯩꯇ꯭ꯔꯦ꯫ ꯑꯗꯨꯕꯨ ꯑꯉꯥꯡꯗꯨ ꯅꯤꯡꯉꯥꯏ ꯇꯧꯔꯛꯂꯅꯤ ꯈꯪꯕꯅ ꯃꯈꯨꯠꯇꯨ ꯐꯠ ꯁꯝꯂꯒ ꯂꯥꯛꯏ꯫ ꯐ꯭ꯂꯣꯔ ꯑꯗꯨꯒꯤ ꯀꯦꯐꯦꯇꯦꯔꯤꯌꯥ ꯑꯗꯣꯝꯗ ꯊꯣꯏꯕꯤꯅ ꯉꯝꯗꯨꯅ ꯀꯣꯔꯅꯦꯇꯣꯗꯨꯃ ꯄꯥꯏꯈ꯭ꯔꯦ꯫ ꯃꯩꯔꯥꯕ ꯄꯩꯁꯥ ꯄꯤꯔꯝꯂꯒ ꯊꯣꯏꯕꯤꯕꯨ ꯈꯨꯠ ꯁꯝꯗꯨꯅ ꯂꯥꯛꯏ꯫ ꯂꯤꯞ ꯃꯅꯥꯛ ꯌꯧꯕꯒ ꯍꯥꯏꯔꯛꯏ, "ꯅꯪꯒꯤ ꯂꯩꯐꯝ ꯍꯥꯏꯔꯛꯑꯣ꯫" ꯊꯣꯏꯕꯤ ꯈꯨꯝꯗꯦ, ꯑꯥꯏꯁ ꯀ꯭ꯔꯤꯝꯗꯨ ꯑꯣꯏꯅ ꯄꯤꯁꯤꯜꯂꯛꯏ꯫ ꯃꯩꯔꯥꯕꯁꯨ ꯀꯔꯤꯅꯣ ꯈꯟꯅ, ꯀꯔꯤꯅꯣ ꯍꯥꯏꯕꯒꯨꯝ ꯌꯦꯡꯉꯤ꯫ "ꯑꯥꯏꯁ ꯀ꯭ꯔꯤꯝ ꯈꯣꯛꯎ꯫ ꯑꯥꯏꯁ ꯀ꯭ꯔꯤꯝ ꯄꯥꯏꯔ ꯆꯪꯉꯗꯤ ꯄꯨꯄꯨꯅ ꯆꯩꯅꯤ꯫" ꯃꯩꯔꯥꯕ ꯄꯩꯔꯞ ꯌꯦꯡꯂꯒ ꯑꯥꯏꯁ ꯀ꯭ꯔꯤꯝꯗꯨ ꯇꯥꯞ ꯂꯧꯗꯨꯅ ꯈꯣꯛꯏ꯫ ꯃꯥꯁꯨ ꯑꯉꯥꯡꯗꯨꯅ ꯍꯥꯏꯕ ꯈꯨꯗꯤꯡ ꯌꯥꯅꯤꯡꯗ꯭ꯔꯕꯁꯨ ꯌꯥꯅꯤꯡꯂꯕꯣꯏ ꯑꯉꯥꯡ ꯃꯆꯥꯗꯨꯅ ꯍꯥꯏꯕ ꯈꯨꯗꯤꯡ ꯌꯥꯔꯤ꯫ ꯊꯣꯏꯕꯤꯅ ꯆꯤꯡꯗꯨꯅ ꯄꯨꯔꯛꯂꯒ ꯑꯅꯤꯗꯣ ꯆꯧꯀ꯭ꯔꯤ ꯄꯔꯦꯡ ꯄꯔꯦꯡ ꯊꯥꯔꯤꯕ ꯑꯗꯣꯝꯗ ꯐꯝꯃꯤꯟꯅꯩ꯫ ꯑꯉꯥꯡꯗꯨꯅ ꯑꯥꯏꯁ ꯀ꯭ꯔꯤꯝ ꯆꯥꯔꯤꯕꯗꯣ ꯃꯩꯔꯥꯕ ꯋꯥꯜꯗꯨꯗ ꯉꯥꯊꯔꯞ ꯇꯧꯅ ꯌꯦꯡꯂꯤ꯫ ꯃꯆꯤꯟ ꯃꯆꯥ ꯑꯗꯨꯗ ꯀꯣꯏꯇꯩ ꯇꯩꯔꯤꯕꯗꯣ ꯎꯕꯗ ꯄꯣꯀꯦꯠꯇꯒꯤ ꯔꯨꯃꯥꯜꯗꯣ ꯂꯧꯊꯣꯛꯂꯒ ꯆꯪꯁꯤꯟꯗꯨꯅ ꯇꯩꯊꯣꯛꯄꯤꯔꯛꯏ꯫ "ꯃꯆꯤꯟꯅ ꯍꯩꯔꯤꯕ, ꯑꯥꯏꯁ ꯀ꯭ꯔꯤꯝ ꯆꯥꯕ ꯐꯥꯎ ꯍꯩꯇꯦ꯫" ꯊꯣꯏꯕꯤ ꯁꯥꯎꯔꯛꯇꯦ, ꯅꯣꯛꯇꯨ ꯅꯣꯛꯁꯤꯜꯂꯛꯏ꯫ ꯑꯉꯥꯡꯗꯨꯅ ꯅꯣꯛꯂꯤꯕꯗꯨ ꯎꯕꯗ ꯃꯩꯔꯥꯕꯁꯨ ꯇꯨꯡ ꯏꯟꯗꯨꯅ ꯌꯥꯎꯔꯨꯏ꯫ ꯃꯇꯥꯡ ꯑꯗꯨꯗ ꯊꯣꯏꯕꯤꯅ ꯆꯥꯔꯝꯕꯗꯣ ꯆꯞ ꯂꯦꯞꯂꯒ ꯍꯥꯏꯔꯛꯏ, "ꯅꯪ ꯑꯐꯠꯇꯕ ꯃꯤꯔꯥ?" ꯃꯩꯔꯥꯕ ꯇꯞꯅ, "ꯀꯔꯤꯒꯤꯅꯣ ꯑꯉꯥꯡꯅ ꯖꯥꯠ ꯖꯥꯠꯀꯤ ꯋꯥ ꯌꯥꯝ ꯍꯪꯉꯤꯗꯤ?" "ꯅꯪ ꯅꯣꯡꯃꯩ ꯄꯥꯏꯕꯗꯣ ꯑꯩ ꯎꯍꯧꯋꯤ꯫ ꯑꯩꯈꯣꯏ ꯃꯃꯥꯅ ꯍꯥꯏ, ꯅꯣꯡꯃꯩ ꯄꯥꯏꯕ ꯃꯤ ꯑꯅꯤ ꯁꯨꯏ, ꯑꯃꯅ ꯐꯕ, ꯑꯃꯅ ꯐꯠꯇꯕ꯫ ꯑꯗꯨ ꯑꯣꯏꯔꯁꯨ ꯅꯣꯡꯃꯩ ꯄꯥꯏꯕ ꯃꯤꯒ ꯇꯤꯟꯅꯕ ꯌꯥꯗꯦ ꯍꯥꯏ꯫" ꯃꯩꯔꯥꯕ ꯅꯣꯛꯅꯤꯡꯗꯅ ꯅꯣꯛꯏ꯫ "ꯅꯣꯏ ꯃꯃꯥꯗꯣ ꯑꯉꯥꯎꯕꯤ ꯑꯣꯏꯔꯝꯅꯤ꯫ ꯅꯣꯡꯃꯩ ꯄꯥꯏꯔꯁꯨ ꯇꯤꯟꯅꯕ ꯌꯥꯏ꯫" ꯊꯣꯏꯕꯤꯁꯨ ꯑꯃꯨꯛ ꯁꯨꯛꯂꯛꯏ꯫ "ꯑꯩꯈꯣꯏ ꯃꯃꯥꯗ ꯑꯉꯥꯎꯕꯤ ꯍꯥꯏꯔꯤꯗꯣ ꯅꯪ ꯐꯨꯔꯥ?" ꯃꯩꯔꯥꯕ ꯊꯣꯏꯕꯤꯗ ꯅꯣꯛꯃꯤ ꯅꯣꯛꯃꯤ ꯌꯦꯡꯂꯛꯏ꯫ ꯃꯈꯨꯠ ꯃꯆꯥꯗꯨꯅ ꯄꯥꯏꯔꯤꯕ ꯑꯥꯏꯁ ꯀ꯭ꯔꯤꯝꯗꯣ ꯃꯥꯅ ꯇꯥꯞ ꯂꯧꯏ꯫ "ꯊꯣꯏꯕꯤ, ꯊꯣꯏꯕꯤ ꯍꯥꯏꯕ ꯅꯠꯇ꯭ꯔꯥ? ꯌꯥꯔꯦ, ꯑꯥꯏꯁ ꯀ꯭ꯔꯤꯝ ꯌꯥꯝ ꯆꯥꯔꯦ ꯅꯪ, ꯀꯣꯟꯅ ꯑꯃꯨꯛ ꯆꯥꯔꯣ꯫" ꯁꯤ ꯍꯥꯏꯗꯨꯅ ꯑꯥꯏꯁ ꯀ꯭ꯔꯤꯝꯗꯣ ꯅꯥꯀꯟꯗ ꯂꯩꯔꯤꯕ ꯗꯁꯕꯤꯟꯗꯨꯗ ꯂꯪꯁꯤꯟꯈ꯭ꯔꯦ꯫ ꯑꯉꯥꯡꯗꯨꯁꯨ ꯈꯔ ꯆꯥꯔꯒ ꯊꯟꯕ ꯑꯣꯏꯕꯅ ꯁꯥꯎꯔꯛꯇꯦ꯫ ꯃꯩꯔꯥꯕ ꯈꯖꯤꯛꯇꯪ ꯆꯪꯁꯤꯜꯂꯒ ꯔꯨꯃꯥꯜꯗꯨꯅ ꯊꯣꯏꯕꯤꯒꯤ ꯃꯈꯨꯠꯇꯣ ꯇꯩꯊꯣꯛꯄꯤ꯫ ꯈꯨꯕꯥꯛꯇꯣ ꯑꯃꯨꯛ ꯇꯞꯅ ꯇꯞꯅ ꯅꯥꯟꯊꯣꯛꯂꯒ ꯈꯨꯅꯝꯗꯣ ꯑꯃꯨꯛ ꯇꯞꯅ ꯅꯥꯟꯊꯣꯛꯄꯅꯤ꯫ ꯑꯗꯨꯕꯨ ꯃꯩꯔꯥꯕ ꯇꯧꯔꯝꯕ ꯃꯊꯧꯗꯨ ꯆꯞ ꯂꯦꯞꯂꯒ ꯌꯦꯡꯉꯤ꯫ ꯃꯗꯨꯗꯤ ꯊꯣꯏꯕꯤꯒꯤ ꯈꯨꯅꯝꯗ ꯀꯣꯔꯣꯛ ꯀꯣꯏꯅ ꯊꯨꯡꯂꯤꯕ ꯄꯤꯛꯇꯛꯄ ꯁꯝꯕ꯭ꯔꯨ ꯑꯍꯨꯝꯗꯨꯅꯤ꯫ ꯍꯧꯅꯔꯨꯕ ꯇꯧꯗꯅ ꯃꯩꯔꯥꯕ ꯂꯥꯏꯖꯒꯤ ꯈꯨꯕꯥꯛ ꯃꯌꯥꯏꯗ ꯊꯨꯡꯕ ꯁꯝꯕ꯭ꯔꯨ ꯑꯍꯨꯝꯗꯨ ꯅꯤꯡꯁꯤꯡꯂꯛꯏ꯫ ꯃꯥꯅ ꯃꯪꯗꯨꯅ ꯂꯩꯔꯤꯉꯩ ꯊꯣꯏꯕꯤ ꯇꯞꯂꯞꯅ ꯀꯧꯔꯛꯏ꯫ "ꯍꯣ ꯀꯀꯥ꯫" ꯃꯩꯔꯥꯕ ꯒ꯭ꯌꯥꯟ ꯂꯥꯛꯏ꯫ ꯊꯣꯏꯕꯤꯗꯣ ꯅꯣꯛꯃꯤ ꯅꯣꯛꯃꯤ ꯇꯧꯔꯝꯃꯤ꯫ "ꯍꯌꯦꯡꯁꯨ ꯑꯩꯒꯤ ꯕꯦꯂꯨꯟꯁ ꯄꯨꯔꯒ ꯂꯥꯛꯎꯀꯣ꯫" ꯃꯩꯔꯥꯕ ꯅꯣꯛꯐꯦꯠ ꯇꯧꯔꯝꯂꯒ ꯃꯀꯣꯛ ꯇꯞꯅ ꯅꯣꯝꯃꯤ꯫ "ꯂꯥꯛꯀꯦ, ꯂꯥꯛꯀꯦ꯫ ꯀꯔꯤ ꯕꯦꯂꯨꯟꯁ ꯄꯥꯝꯃꯤ?" "ꯂꯥꯏꯠ ꯊꯥꯟꯕꯤ ꯕꯦꯂꯨꯟꯁ ꯄꯤꯌꯨ꯫ ꯑꯗꯨꯒ ꯃꯌꯥꯝꯁꯨ ꯄꯥꯝꯃꯤꯗꯣ ꯑꯃꯈꯛꯇꯤ ꯄꯤꯒꯅꯨ, ꯑꯩꯗꯤ ꯃꯌꯥꯝ ꯄꯥꯝꯃꯤ꯫" "ꯂꯩꯒꯦ꯫ ꯅꯪꯒꯤ ꯕꯦꯂꯨꯟꯁ ꯃꯌꯥꯝ ꯂꯩꯒꯦ꯫ ꯍꯌꯦꯡ ꯑꯩ ꯂꯥꯛꯄꯗ ꯅꯥꯕ ꯐꯔꯝꯃꯨ꯫" ꯊꯣꯏꯕꯤ ꯃꯀꯣꯛꯇꯨ ꯊꯣꯛ ꯊꯣꯛ ꯅꯣꯝꯃꯤ꯫ ꯋꯥꯗꯤ ꯉꯥꯡꯗ ꯆꯧꯀ꯭ꯔꯤꯗꯨꯗꯒꯤ ꯐꯟ ꯆꯣꯡꯊꯈ꯭ꯔꯦ꯫ ꯃꯩꯔꯥꯕꯁꯨ ꯀꯩꯗꯧꯔꯛꯀꯗꯕꯅꯣ ꯈꯟꯅ ꯌꯦꯡꯂꯤ꯫ ꯃꯥꯅ ꯌꯦꯡꯅ ꯌꯦꯡꯅ ꯊꯣꯏꯕꯤ ꯂꯤꯠꯂꯤꯕ ꯐꯨꯔꯤꯠꯇꯨꯗꯒꯤ, ꯐꯨꯔꯤꯠ ꯈꯥꯎꯗꯒꯤ ꯀꯣꯂꯣꯝ ꯃꯆꯥ ꯑꯃ ꯂꯧꯊꯣꯔꯛꯏ꯫ ꯋꯥꯗꯤ ꯉꯥꯡꯗ ꯃꯩꯔꯥꯕꯒꯤ ꯅꯥꯛꯇ ꯄ꯭ꯔꯞ ꯄ꯭ꯔꯞ ꯆꯪꯁꯤꯜꯂꯛꯇꯨꯅ ꯅꯨꯄꯥꯗꯨꯒꯤ ꯃꯈꯨꯠꯇꯣ ꯂꯧꯗꯨꯅ ꯃꯈꯨꯠ ꯃꯆꯥꯗꯨꯅ ꯀꯔꯤ ꯀꯔꯤꯅꯣ ꯏꯁꯤꯜꯂꯛꯏ꯫ ꯃꯩꯔꯥꯕꯁꯨ ꯌꯦꯡꯂꯨꯕꯅꯤ, ꯐꯣꯟ ꯅꯝꯕꯔ ꯑꯣꯏꯔꯝꯃꯤ꯫ ꯂꯣꯏꯅ ꯂꯣꯏꯅꯅ ꯑꯉꯥꯡꯗꯨꯅ ꯏꯔꯤꯕꯗꯣ ꯃꯈꯨꯠ ꯑꯣꯏꯅꯅꯤ꯫ ꯃꯗꯨꯗ ꯒ꯭ꯌꯥꯟ ꯂꯥꯛꯏ, ꯊꯣꯏꯕꯤ ꯂꯦꯐ ꯍꯦꯟꯗꯦꯗ ꯑꯣꯏꯔꯝꯂꯦ꯫ ꯃꯩꯔꯥꯕ ꯃꯁꯥꯃꯛꯁꯨ ꯂꯦꯐ ꯍꯦꯟꯗꯦꯗꯅꯤ꯫ ꯊꯣꯏꯕꯤꯁꯨ ꯏꯕ ꯂꯣꯏꯔꯗꯨꯅ ꯍꯥꯏꯔꯛꯏ, ꯑꯩꯒꯤ ꯐꯣꯟ ꯄꯥꯏ꯫ ꯃꯃꯥꯅ ꯑꯩꯒꯤ ꯐꯣꯟ ꯂꯩꯕꯤ꯫ ꯀꯀꯥ, ꯅꯪ ꯂꯥꯛꯄꯗ ꯑꯩꯉꯣꯟꯗ ꯐꯣꯟ ꯇꯧꯔꯛꯎꯀꯣ꯫" ꯃꯩꯔꯥꯕ ꯅꯝꯕꯔꯗꯨꯗ ꯉꯥꯏꯍꯥꯛ ꯌꯦꯡꯉꯤ, ꯌꯦꯡꯂꯒ ꯍꯣꯏ ꯍꯥꯏꯕꯒꯨꯝ ꯃꯀꯣꯛ ꯅꯣꯝꯃꯤ꯫ ꯁꯣꯝꯗꯅ ꯕꯣꯏ ꯊꯣꯏꯕꯤ ꯂꯩꯔꯝꯗꯕꯒꯤ ꯒ꯭ꯌꯥꯟ ꯉꯥꯎꯅ ꯆꯦꯟꯊꯣꯔꯛꯄꯅꯤ꯫ ꯃꯊꯪ ꯃꯊꯪ ꯊꯤꯔꯛꯄꯅ ꯐꯥꯔꯁ ꯐ꯭ꯂꯣꯔꯗꯨ ꯌꯧꯔꯛꯄꯅꯤ꯫ ꯑꯗꯨꯕꯨ ꯑꯀꯣꯏꯕꯗꯨꯗ ꯉꯥꯏꯍꯥꯛ ꯌꯦꯡꯂꯝꯂꯒ ꯃꯥꯏꯀꯩ ꯑꯃꯗ ꯂꯩꯗꯨꯅ ꯌꯦꯡꯂꯛꯄꯗ ꯎꯔꯦ, ꯃꯔꯨꯝ ꯑꯣꯏꯔꯞ ꯊꯥꯕ ꯆꯦꯌꯔ ꯑꯗꯨꯗ ꯃꯩꯔꯥꯕꯒ ꯅꯣꯛꯇꯨꯅ ꯋꯥꯔꯤ ꯁꯥꯔꯤꯕꯗꯣ꯫ ꯐꯤꯕꯝꯗꯨ ꯎꯕꯗ ꯕꯣꯏ ꯄꯥꯈꯠꯅ ꯇꯍꯥ ꯇꯍꯥ ꯆꯦꯟꯁꯤꯜꯂꯛꯂꯒ ꯍꯥꯏꯔꯛꯏ, "ꯊꯣꯏꯕꯤ, ꯀꯔꯤꯒꯤꯅꯣ ꯍꯥꯏꯔꯝꯗꯅ ꯊꯣꯛꯏꯗꯤ?" ꯃꯩꯔꯥꯕ ꯐꯝꯂꯝꯕꯗꯒꯤ ꯐꯨꯛ ꯍꯧꯒꯠꯂꯤ꯫ ꯕꯣꯏꯁꯨ ꯊꯣꯏꯕꯤꯕꯨ ꯇꯥꯞ ꯄꯝꯈꯠꯂꯒ ꯃꯩꯔꯥꯕꯗ ꯌꯦꯡꯂꯒ ꯍꯥꯏꯔꯛꯏ, "ꯑꯩꯈꯣꯏ ꯀꯖꯤꯟ ꯑꯃꯒꯤ ꯃꯆꯥꯅꯤ꯫ ꯅꯍꯥꯟ ꯀꯦꯐꯦꯗ ꯅꯪ ꯎꯈꯤꯕꯗꯨꯗ ꯃꯁꯛ ꯈꯪꯂꯝꯅꯤ꯫" ꯃꯩꯔꯥꯕ ꯑꯉꯥꯡꯗꯨꯗ ꯉꯥꯏꯍꯥꯛ ꯌꯦꯡꯉꯤ꯫ ꯕꯣꯏꯗ ꯀꯅꯥꯒꯤ ꯃꯆꯥꯅꯣ ꯍꯥꯏꯗꯨꯅ ꯀꯨꯞꯅ ꯍꯪꯒꯦ ꯈꯟꯕꯅꯤ꯫ ꯑꯗꯨꯕꯨ ꯕꯣꯏꯅ ꯍꯥꯟꯅ ꯊꯣꯏꯕꯤꯗꯣ ꯃꯔꯤ ꯃꯇꯥꯒꯤ ꯃꯆꯥꯅꯤ ꯍꯥꯏꯔꯛꯄꯗ ꯃꯥꯒꯤ ꯄꯥꯎꯈꯨꯝ ꯐꯪꯂꯦ꯫ ꯃꯥꯁꯨ ꯁꯣꯔ ꯐꯠ ꯍꯣꯟꯊꯗꯨꯅ ꯍꯥꯏꯔꯛꯏ, "ꯐꯔꯦ, ꯑꯉꯥꯡꯁꯤ ꯐꯖꯅ ꯌꯦꯡꯉꯨ꯫ ꯃꯃꯥꯗꯣ ꯈꯔ ꯆꯦꯛꯁꯤꯟꯗꯕ ꯃꯥꯜꯂꯤ꯫" ꯁꯤ ꯍꯥꯏꯔꯝꯂꯒ ꯃꯩꯔꯥꯕ ꯂꯩꯊꯣꯛꯇꯨꯅ ꯆꯠꯈ꯭ꯔꯦ꯫ ꯕꯣꯏ ꯊꯣꯏꯕꯤꯕꯨ ꯀꯣꯟꯁꯤꯜꯂꯒ ꯄꯝꯂꯒ ꯃꯃꯤꯠꯇꯨ ꯇꯞꯅ ꯎꯏꯁꯤꯜꯂꯤ꯫ ꯆꯠꯅ ꯆꯠꯅ ꯇꯨꯡ ꯍꯟꯗꯨꯅ ꯃꯩꯔꯥꯕ ꯌꯦꯡꯂꯝꯕꯅꯤ꯫ ꯑꯗꯨꯕꯨ ꯕꯣꯏꯅ ꯄꯝꯂꯤꯕ ꯊꯣꯏꯕꯤꯗꯣ ꯃꯉꯣꯟꯗ ꯌꯦꯡꯂꯒ ꯂꯩꯔꯝꯃꯤ꯫ ꯑꯉꯥꯡ ꯑꯗꯨꯒꯤ ꯃꯤꯠꯌꯦꯡ ꯑꯗꯨꯅ ꯃꯥꯕꯨ ꯃꯤꯇꯣꯞ ꯑꯣꯏꯅ ꯐꯥꯎꯍꯟꯗꯦ꯫ ꯀꯅꯥꯅꯣ ꯀꯔꯤꯅꯣ ꯈꯪꯗꯕ ꯑꯉꯥꯡ ꯑꯗꯣ ꯎꯕꯗ ꯃꯩꯔꯥꯕꯒꯤ ꯊꯃꯣꯏꯗ ꯐꯥꯎꯔꯤꯕ ꯏꯍꯨꯜ ꯑꯗꯣ ꯒ꯭ꯌꯥꯟ ꯇꯥꯗ꯭ꯔꯕꯁꯨ ꯃꯩꯔꯥꯕ ꯌꯥꯝꯅ ꯅꯨꯡꯁꯤꯔꯛꯄꯒꯨꯝ ꯇꯧꯏ꯫ ꯃꯥꯁꯨ ꯅꯣꯛꯃꯤ ꯅꯣꯛꯃꯤ ꯃꯈꯨꯠꯇꯣ ꯇꯞꯅ ꯍꯥꯏꯔꯝꯃꯤ꯫ ꯃꯈꯨꯠꯅ ꯏꯔꯛꯄ ꯊꯣꯏꯕꯤꯒꯤ ꯅꯝꯕꯔꯗꯨꯗ ꯊꯤꯜꯂꯒ ꯃꯈꯨꯠ ꯑꯗꯨꯅ ꯅꯥꯀꯣꯡꯗ ꯑꯃꯨꯛ ꯊꯝꯂꯒ ꯐꯣꯟ ꯇꯧꯔꯛꯀꯦ ꯍꯥꯏꯕꯒꯨꯝ ꯏꯪꯒꯤꯠ ꯇꯧꯔꯝꯂꯒ ꯃꯩꯔꯥꯕ ꯌꯦꯠꯂꯣꯝ ꯊꯪꯕ ꯂꯤꯐ ꯑꯗꯨꯗ ꯐꯠ ꯇꯣꯡꯈꯠꯈ꯭ꯔꯦ꯫ ꯃꯥꯒꯤ ꯂꯤꯐ ꯊꯣꯡ ꯍꯦꯛ ꯂꯣꯟꯁꯤꯟꯈꯤꯕꯒ ꯑꯣꯏꯔꯣꯝ ꯊꯪꯕꯗ ꯂꯩꯔꯤꯕ ꯑꯇꯣꯞꯄ ꯂꯤꯐ ꯑꯗꯨꯒꯤ ꯊꯣꯡꯗꯣ ꯍꯥꯡꯂꯛꯏ꯫ ꯊꯣꯡꯗꯨ ꯍꯥꯡꯕꯒ ꯂꯥꯏꯖꯗꯣ ꯄꯥꯈꯠꯅ ꯇꯍꯥ ꯇꯍꯥ ꯆꯦꯟꯊꯣꯔꯛꯏ꯫ ꯄꯨꯟꯁꯤꯒꯤ ꯅꯨꯃꯤꯠꯇꯤ ꯍꯧꯈꯤ꯫ ꯑꯍꯤꯡ ꯀꯌꯥ, ꯅꯨꯡꯊꯤꯜ ꯀꯌꯥ, ꯅꯨꯃꯤꯗꯥꯡ ꯋꯥꯏꯔꯝ ꯀꯌꯥ ꯑꯃ ꯅꯨꯡꯁꯤꯠꯅ ꯎꯅꯥꯗ ꯊꯦꯡꯕꯗ ꯀꯔꯤꯒꯤ ꯅꯤꯡꯁꯤꯡꯂꯤꯕ ꯃꯥꯕꯨ? ꯂꯨꯔꯕ ꯇꯨꯔꯦꯜꯒꯤ ꯏꯆꯦꯜꯅ ꯂꯥꯏꯖ ꯊꯟꯅ ꯄꯨꯔꯒ ꯆꯦꯟꯊꯕꯕꯨ ꯎꯔꯒ ꯅꯤꯡꯁꯤꯡꯂꯛꯄ ꯃꯥꯒꯤ ꯈꯣꯟꯖꯦꯜ, ꯊꯥꯅꯤꯜ ꯆꯥꯝꯃꯒꯤ ꯐꯖꯕꯅꯁꯨ ꯄꯨꯗꯨꯅ ꯂꯥꯛꯇꯦ ꯃꯥꯒꯤ ꯁꯛꯇꯝ꯫ ꯑꯃꯦꯡꯕ ꯊꯥꯕꯜ ꯃꯉꯥꯜꯗ ꯉꯁꯤꯁꯨ ꯅꯤꯡꯁꯤꯡꯂꯤ ꯄꯨꯟꯁꯤꯒꯤ ꯁꯩꯍꯧ ꯑꯃ꯫ ꯍꯧꯈꯤꯕ ꯃꯇꯝꯒꯤ ꯋꯥꯔꯤꯅꯤ꯫ ꯊꯦꯡꯖꯤꯜꯂꯛꯂꯦ ꯃꯇꯝꯗꯣ꯫ ꯃꯤꯠ ꯄꯥꯡꯗ꯭ꯔꯕꯁꯨ ꯍꯛꯆꯥꯡꯗꯗꯤ ꯐꯥꯎꯔꯤ, ꯃꯤꯠꯇꯤ ꯄꯥꯡꯅꯤꯡꯏ, ꯑꯗꯨꯕꯨ ꯍꯦꯛ ꯄꯥꯡꯕꯗꯤ ꯉꯝꯗꯦ꯫ ꯀꯣꯛꯅ ꯂꯨꯝꯊꯔꯛꯄꯅ ꯍꯛꯆꯥꯡ ꯑꯗꯨꯁꯨ ꯏꯔꯨꯝ ꯂꯨꯝꯊꯔꯦ꯫ ꯃꯤꯠ ꯎꯏꯁꯤꯟꯗꯨꯅ ꯐꯅ ꯀꯨꯏꯅ ꯂꯩꯔꯝꯂꯒ ꯁꯅꯥ ꯏꯕꯦꯝꯃ ꯃꯃꯤꯠꯇꯣ ꯇꯞꯅ ꯄꯥꯡꯊꯣꯔꯛꯂꯦ꯫ ꯏꯍꯥꯟ ꯍꯥꯟꯅ ꯌꯦꯠꯂꯣꯝ ꯊꯪꯕꯗ ꯆꯦꯞꯊꯗꯨꯅ ꯌꯦꯡꯉꯤ, ꯀꯅꯥꯁꯨ ꯂꯩꯕ ꯎꯗꯦ꯫ ꯃꯃꯤꯠ ꯑꯗꯨꯅ ꯃꯁꯦꯡ ꯃꯔꯥꯡ ꯇꯧꯕꯅ ꯑꯃꯨꯛ ꯇꯞꯅ ꯎꯏꯁꯤꯜꯂꯤ꯫ ꯑꯗꯨꯕꯨ ꯇꯥꯟꯖꯥ ꯑꯗꯨꯗꯅꯤ ꯂꯥꯏꯖꯒꯤ ꯅꯥꯛꯇ ꯃꯤ ꯑꯃ ꯐꯝꯕꯒꯨꯝꯅ ꯍꯛꯆꯥꯡꯗ ꯁꯥꯍꯣꯝ ꯐꯥꯎꯔꯛꯄꯗꯣ꯫ ꯎꯏꯁꯤꯜꯂꯨꯕ ꯃꯃꯤꯠꯇꯣ ꯑꯃꯨꯛ ꯍꯟꯅ ꯐꯪꯉꯛꯏ꯫ ꯐꯝꯂꯝꯃꯤ ꯃꯅꯥꯛꯇ ꯌꯥꯝꯅ ꯊꯥꯖꯗꯅ, ꯁꯨꯛꯊꯥ ꯍꯦꯛ ꯊꯥꯖꯗꯅ ꯃꯩꯔꯥꯕꯗꯨ ꯐꯝꯂꯝꯃꯤ꯫ ꯃꯥꯅ ꯑꯣꯟꯈꯠꯇꯨꯅ ꯌꯦꯡꯂꯛꯄ ꯑꯗꯨꯗ ꯉꯁꯥꯏꯗꯒꯤ ꯂꯥꯏꯖ ꯃꯤꯀꯞ ꯊꯣꯔꯛꯄ ꯉꯥꯏꯔꯝꯕ ꯃꯩꯔꯥꯕ ꯈꯔ ꯍꯦꯟꯅ ꯆꯪꯁꯤꯜꯂꯛꯏ꯫ ꯃꯁꯥꯗꯨ ꯇꯍꯥ ꯇꯍꯥꯗꯦ, ꯏꯇꯞ ꯇꯞꯅ ꯍꯪꯂꯛꯏ, "ꯅꯁꯥꯗꯨ ꯀꯩꯗꯧꯋꯦ? ꯅꯨꯡꯉꯥꯏꯇꯕ ꯍꯥꯏꯌꯨ, ꯑꯩ ꯗꯣꯛꯇꯔ ꯀꯧꯔꯨꯒꯦ꯫" ꯉꯁꯤꯗꯤ ꯏꯁꯧ ꯂꯥꯡꯈꯤꯗ꯭ꯔꯦ ꯅꯨꯄꯤꯗꯣ, ꯇꯁꯦꯡꯅ ꯂꯥꯡꯕ ꯉꯝꯗꯕꯒꯤꯅꯤ꯫ ꯃꯁꯥꯗꯨ ꯀꯩꯁꯨ ꯇꯧꯗꯦ ꯍꯥꯏꯕꯒꯨꯝ ꯃꯀꯣꯛ ꯇꯞꯅ ꯍꯥꯏꯔꯝꯂꯒ ꯍꯪꯂꯛꯏ, "ꯃꯣꯅꯥꯍꯣꯏꯗꯤ?" "ꯆꯠꯈ꯭ꯔꯦ, ꯃꯣꯏ ꯂꯣꯏꯅ ꯆꯠꯈ꯭ꯔꯦ꯫" ꯄꯥꯎꯈꯨꯝꯗꯨꯗ ꯂꯥꯏꯖ ꯉꯛꯂꯗꯨꯅ, "ꯆꯠꯈ꯭ꯔꯦ ꯍꯥꯏꯕ? ꯑꯗꯨꯁꯨ ꯑꯩ ꯍꯨꯟꯗꯣꯛꯑꯝꯃꯒ?" "ꯑꯩꯅ ꯆꯠꯂꯣ ꯍꯥꯏꯕꯒꯤꯅꯤ꯫ ꯃꯣꯏꯒꯤꯁꯦ ꯃꯤ ꯌꯥꯝ ꯂꯩꯕꯁꯨ ꯌꯥꯔꯣꯏ, ꯑꯗꯨꯅ ꯑꯩ ꯂꯩꯍꯧꯕꯅꯤ꯫ ꯑꯩꯅ ꯂꯩꯍꯧꯒꯦ ꯍꯥꯏꯕꯗꯒꯤ ꯑꯩ ꯁꯤꯗ ꯂꯩꯍꯧꯕꯅꯤ꯫" ꯂꯥꯏꯖ ꯈꯨꯝꯃꯛꯇ꯭ꯔꯦ, ꯑꯗꯨꯕꯨ ꯃꯩꯔꯥꯕꯅ ꯃꯉꯣꯟꯗ ꯈꯠꯅꯕ ꯍꯧꯈꯤꯕ ꯃꯌꯥꯝꯗꯣ ꯅꯤꯡꯁꯤꯡꯂꯨꯔꯒ ꯁꯥꯎꯅꯤꯡꯂꯛꯇꯨꯅ ꯃꯃꯥꯏꯗꯨ ꯄꯩꯊꯣꯛꯂꯒ ꯂꯩ꯫ ꯅꯨꯄꯥꯗꯨꯁꯨ ꯋꯥ ꯉꯥꯡ ꯉꯥꯡꯉꯛꯇꯦ꯫ ꯐꯅ ꯀꯨꯏꯅ ꯐꯝꯂꯒ ꯃꯃꯤꯠꯇꯨꯅ ꯂꯥꯏꯖꯗ ꯌꯦꯡꯉꯤ꯫ ꯑꯗꯨꯝꯅ ꯀꯨꯏꯅ ꯌꯦꯡꯂꯗꯨꯅ ꯍꯥꯏꯔꯛꯏ, "ꯑꯩ ꯁꯣꯏꯈ꯭ꯔꯦ꯫" ꯂꯥꯏꯖ ꯈꯨꯝꯗꯦ, ꯌꯦꯡꯕꯗꯤ ꯌꯦꯡꯂꯛꯏ, ꯌꯥꯝ ꯌꯦꯡꯅꯤꯡꯗꯅ ꯌꯦꯡꯂꯛꯏ꯫ ꯃꯩꯔꯥꯕ ꯂꯥꯏꯖꯒꯤ ꯃꯈꯨꯠꯇꯣ ꯇꯞꯅ ꯂꯧꯏ꯫ ꯋꯥꯗꯤ ꯉꯥꯡꯗ ꯅꯥꯀꯟꯗ ꯂꯩꯔꯤꯕ ꯋꯦꯠ ꯇꯤꯁꯨꯗꯨ ꯂꯧꯊꯣꯛꯂꯒ ꯃꯈꯨꯠꯇꯣ ꯇꯞꯅ ꯇꯞꯅ ꯅꯥꯟꯊꯣꯛꯄꯤꯔꯛꯏ꯫ ꯑꯗꯨꯒ ꯋꯥꯔꯤꯗꯣ ꯃꯈꯥ ꯁꯝꯊꯩ꯫ "ꯆꯨꯝꯅꯇ ꯅꯪꯒꯤ ꯗꯤꯕꯦꯠꯀꯤ ꯁ꯭ꯄꯤꯆꯇꯨꯔꯥ ꯈꯜꯂꯒ ꯂꯧꯕꯅꯤ꯫ ꯑꯗꯣ ꯑꯩ ꯁꯣꯏꯈ꯭ꯔꯦ꯫" ꯂꯥꯏꯖ ꯃꯃꯥꯏꯗꯣ ꯇꯞꯅ ꯂꯩꯁꯤꯜꯂꯛꯂꯒ ꯍꯪꯉꯤ꯫ "ꯑꯗꯨ ꯈꯛꯇꯔꯥ? ꯑꯗꯨ ꯈꯛꯇꯔꯥ ꯅꯪꯅ ꯑꯩꯉꯣꯟꯗ ꯁꯣꯏꯕ?" ꯃꯩꯔꯥꯕ ꯇꯧꯔꯝꯕ ꯃꯊꯧ ꯂꯦꯞꯂꯒ ꯌꯦꯡꯂꯛꯏ꯫ "ꯆꯥꯛ ꯂꯥꯝꯕ꯭ꯔꯥ?" ꯂꯥꯏꯖꯁꯨ ꯃꯇꯥꯡꯗꯨꯗ ꯅꯩꯔꯔꯣꯏꯒꯦ ꯈꯜꯂꯗꯨꯅ ꯈꯨꯝꯂꯛꯏ꯫ "ꯂꯥꯝꯗ꯭ꯔꯗꯤ, ꯑꯌꯨꯛꯇꯒꯤ ꯀꯩꯝꯇ ꯆꯥꯗ꯭ꯔꯤꯕꯅꯤ꯫" ꯋꯥꯍꯩꯗꯨꯗ ꯅꯨꯄꯥꯗꯣ ꯅꯣꯛꯐꯦꯠ ꯇꯧꯈꯤ꯫ ꯅꯣꯛꯀꯟꯗꯕ ꯅꯨꯄꯥꯗꯨꯅ ꯅꯣꯛꯂꯤꯕꯗꯣ ꯂꯥꯏꯖꯁꯨ ꯍꯨꯔꯥꯟꯗꯨꯅ ꯌꯦꯡꯕꯅꯤ꯫ ꯏꯉꯥꯎ ꯉꯥꯎꯁꯤꯟꯅꯔꯒ ꯒ꯭ꯌꯥꯟ ꯃꯦꯟ ꯇꯥꯔꯝꯂꯣꯏꯗ꯭ꯔꯥ ꯈꯟꯕꯅꯤ꯫ ꯑꯗꯨꯕꯨ ꯁꯥꯏꯠ ꯇꯦꯕꯜꯗꯨꯗ ꯂꯩꯔꯤꯕ ꯆꯥꯅꯕꯗꯣ ꯐꯖꯅ ꯁꯤꯜ ꯂꯥꯡꯂꯒ ꯊꯥꯡꯖꯤꯜꯂꯛꯏ꯫ ꯑꯦꯟꯁꯥꯡꯗꯨꯗ ꯍꯥꯏꯐꯦꯠ ꯌꯦꯡꯂꯒ ꯍꯪꯉꯤ, "ꯀꯗꯥꯏꯗꯒꯤ ꯀꯥꯡꯁꯣꯏ ꯊꯣꯡꯕꯅꯣ?" "ꯑꯩꯅ ꯊꯣꯡꯉꯨꯕꯅꯤ꯫ ꯑꯩꯒꯤ ꯑꯦꯄꯥꯔꯠꯃꯦꯟꯇꯒꯤ ꯄꯨꯔꯛꯄꯅꯤ꯫" ꯅꯨꯄꯤꯗꯨ ꯅꯣꯛꯅꯤꯡꯂꯗꯨꯅ ꯅꯣꯛꯏ꯫ "ꯊꯥꯖꯕ ꯌꯥꯕ ꯋꯥ ꯈꯔ ꯉꯥꯡꯅꯔꯗꯤ ꯐꯗꯧꯅꯤ꯫" "ꯑꯁꯦꯡꯕꯅꯤ꯫ ꯑꯩꯈꯣꯏ ꯏꯃꯥꯁꯤ ꯇꯥꯛꯍꯜꯂꯒ ꯊꯣꯡꯕꯅꯤ꯫" ꯅꯣꯛꯂꯝꯕ ꯂꯥꯏꯖꯗꯣ ꯆꯞ ꯂꯦꯞꯄꯤ꯫ ꯃꯥꯒꯤ ꯋꯥꯈꯜꯗꯗꯤ ꯃꯃꯥ ꯃꯄꯥꯒ ꯌꯥꯅꯗꯕ, ꯃꯄꯥ ꯃꯃꯥ ꯂꯩꯇꯕ꯭ꯔꯥ ꯃꯥꯜꯂꯨꯕꯅꯤ ꯃꯩꯔꯥꯕꯒꯤ ꯃꯑꯣꯡ ꯑꯗꯨꯅ꯫ ꯑꯗꯨꯕꯨ ꯅꯣꯔꯃꯦꯜ ꯄꯨꯟꯁꯤ ꯑꯃꯗ ꯍꯤꯡꯂꯝꯕꯗꯨꯗ ꯍꯥꯏꯔꯛꯏ, "ꯑꯩꯗꯤ ꯅꯪꯒꯤ ꯅꯑꯣꯡꯗꯨꯗ ꯄꯦꯔꯦꯟꯁꯀ ꯂꯩꯇꯕ ꯃꯥꯜꯂꯨꯔꯦ꯫ ꯍꯥꯏꯗꯤ ꯂꯥꯛꯅ ꯐꯥꯅ ꯉꯝꯗꯕꯒꯤ ꯅꯊꯟꯇ ꯍꯤꯡꯖꯔꯨꯔꯣꯅ ꯊꯥꯗꯣꯔꯛꯄꯗꯣ꯫" ꯃꯩꯔꯥꯕ ꯁ꯭ꯄꯨꯟ ꯑꯃꯅ ꯆꯥꯛ ꯇꯣꯠꯂꯝꯕꯗꯣ ꯆꯞ ꯂꯦꯞꯄꯤ꯫ ꯃꯤꯀꯨꯞ ꯈꯔ ꯑꯗꯨꯝꯅ ꯂꯩꯔꯝꯂꯒ ꯍꯥꯏꯔꯛꯏ, ꯃꯃꯤꯠꯇꯨꯅ ꯂꯥꯏꯖꯗ ꯌꯦꯡꯂꯒ, "ꯑꯩꯗꯤ ꯑꯣꯔꯐꯥꯟꯅꯤ꯫ ꯑꯩꯅ ꯍꯥꯏꯔꯤꯕ ꯏꯃꯥꯁꯤꯅ ꯑꯩꯕꯨ ꯌꯣꯛꯄ ꯏꯃꯥ ꯏꯄꯥꯒꯤ ꯋꯥꯅꯤ꯫" ꯂꯥꯏꯖꯗꯣ ꯄꯨꯛ ꯃꯅꯨꯡꯗ ꯀꯔꯤꯅꯣꯃ ꯇꯧꯈꯤ꯫ ꯅꯨꯡꯉꯥꯏꯇꯕ ꯃꯤꯍꯨꯜ ꯑꯃ ꯇꯤꯡ ꯇꯤꯡ ꯆꯣꯡꯗꯨꯅ ꯍꯥꯏꯐꯝ ꯇꯧꯐꯝ ꯈꯪꯗ ꯃꯩꯔꯥꯕꯗ ꯇꯨꯃꯤꯟ ꯌꯦꯡꯗꯨꯅ ꯂꯩ꯫ ꯅꯨꯄꯥꯗꯨꯁꯨ ꯍꯥꯟꯅꯒꯨꯝ ꯆꯥꯛ ꯇꯣꯠꯄꯗꯣ ꯂꯣꯏꯁꯤꯜꯂꯒ ꯁ꯭ꯄꯨꯟ ꯑꯃ ꯀꯣꯠꯂꯒ ꯆꯤꯝꯕꯥꯜ ꯃꯌꯥꯗ ꯊꯥꯡꯖꯤꯜꯂꯛꯏ꯫ "ꯏꯃꯥꯍꯣꯏꯅ ꯃꯅꯤꯄꯨꯔꯗ ꯂꯩ꯫ ꯑꯩꯈꯣꯏ ꯐꯦꯃꯤꯂꯤꯒꯤ ꯐ꯭ꯂꯦꯠ ꯗꯦꯜꯂꯤꯗ ꯂꯩ꯫ ꯍꯣꯁꯇꯦꯜꯗ ꯂꯩꯕꯗꯣ ꯆꯥꯕ ꯊꯛꯄ ꯃꯇꯤꯛ ꯆꯥꯔꯣꯏ ꯍꯥꯏꯕꯒꯤ ꯏꯃꯥꯅ ꯌꯥꯗꯗꯅ ꯑꯩꯈꯣꯏꯒꯤꯗ ꯂꯩꯕꯅꯤ꯫ ꯏꯊꯟꯗ ꯂꯩꯕꯗꯨꯁꯨ ꯏꯃꯥꯅ ꯄꯥꯝꯗꯕꯒꯤ ꯂꯤꯌꯣ ꯑꯩꯈꯣꯏ ꯑꯅꯤ ꯂꯩꯕꯅꯤ꯫" ꯂꯥꯏꯖ ꯆꯪꯁꯤꯜꯂꯒ ꯆꯥꯛꯇꯣ ꯇꯨꯃꯤꯟꯅ ꯆꯥꯏ꯫ ꯑꯗꯨꯒ ꯃꯀꯣꯛꯇꯣ ꯇꯞꯅ ꯅꯣꯝꯃꯤ꯫ ꯃꯩꯔꯥꯕ ꯑꯃꯨꯛꯁꯨ ꯆꯥꯛ ꯂꯧꯈꯠꯇꯨꯅ ꯏꯟꯗꯨꯅ ꯃꯈꯥ ꯇꯥꯔꯛꯏ꯫ "ꯄꯥꯕꯨꯡ ꯏꯃꯥꯒꯤꯁꯨ ꯑꯩ ꯏꯊꯟꯗꯅꯤ꯫ ꯑꯩꯒꯤꯁꯨ ꯃꯣꯏ ꯈꯛꯇꯅꯤ꯫ ꯑꯩꯒꯤ ꯃꯔꯝꯗ ꯅꯪ ꯁꯣꯛꯂꯦ ꯍꯥꯏꯕꯗ ꯏꯃꯥꯗꯣ ꯅꯨꯡꯉꯥꯏꯇꯦ꯫ ꯗꯦꯜꯂꯤꯗ ꯂꯥꯛꯀꯦ ꯍꯥꯏ꯫ ꯂꯥꯛꯑꯗꯤ ꯈꯔ ꯎꯅꯕꯤꯌꯨ꯫" ꯍꯟꯗꯛꯃꯨꯛꯁꯨ ꯂꯥꯏꯖꯗꯣ ꯆꯥꯛ ꯆꯥꯅ ꯆꯥꯅ ꯃꯀꯣꯛ ꯇꯞꯅ ꯅꯣꯝꯃꯤ꯫ ꯃꯥꯒꯤ ꯊꯝꯐꯝ ꯈꯪꯗ꯭ꯔꯕ ꯃꯤꯠ ꯑꯅꯤꯗꯨꯅ ꯀꯣꯏꯂꯩ ꯂꯩꯗꯨꯅ ꯁꯥꯟꯅꯕꯗꯣ ꯃꯩꯔꯥꯕꯒꯤ ꯄꯨꯛꯆꯦꯞꯇ ꯍꯦꯛ ꯌꯦꯡꯂꯨꯏ꯫ ꯅꯤꯡꯁꯤꯡꯂꯛꯏ, ꯉꯁꯥꯏ ꯃꯥꯕꯨ ꯄꯝꯈꯠꯈꯤꯕꯗꯣ ꯃꯩꯔꯥꯕꯅꯅꯤ꯫ ꯑꯗꯨꯕꯨ ꯉꯁꯥꯏ ꯎꯈꯤꯕ ꯃꯩꯔꯥꯕꯒꯤ ꯐꯤꯖꯣꯜ ꯑꯗꯨꯗꯤ ꯍꯣꯡꯉꯝꯂꯦ꯫ ꯑꯗꯨꯒ ꯀꯔꯤꯒꯤꯗꯃꯛ ꯃꯩꯔꯥꯕꯒꯤ ꯄꯨꯛꯆꯦꯞꯀꯤ ꯁꯔꯨꯛꯀꯤ ꯐꯨꯔꯤꯠ ꯃꯆꯤꯗ ꯏ ꯇꯩꯔꯤꯕꯅꯣ ꯈꯜꯂꯤ꯫ ꯐꯤꯔꯣꯜ ꯍꯣꯡꯂꯝꯗ꯭ꯔꯕꯗꯤ ꯃꯥꯒꯤ ꯏꯅꯤ ꯍꯥꯏꯕ ꯌꯥꯏ꯫ ꯑꯗꯨꯁꯨ ꯅꯠꯇꯦ, ꯑꯅꯧꯕ ꯐꯤꯔꯣꯜꯅꯤ꯫ ꯃꯇꯧꯗꯨꯗ ꯂꯥꯏꯖꯗꯣ ꯃꯈꯨꯠ ꯊꯤꯟꯗꯨꯅ ꯇꯊꯛ ꯇꯊꯛ ꯍꯪꯂꯛꯏ꯫ "ꯏ, ꯏ ꯊꯣꯛꯑꯦ꯫ ꯅꯪ ꯀꯩꯗꯧꯔꯒꯦ? ꯁꯣꯛꯄ꯭ꯔꯣ?" ꯁꯤ ꯍꯥꯏꯗꯨꯅ ꯇꯍꯥ ꯇꯍꯥ ꯃꯈꯨꯠꯅ ꯃꯩꯔꯥꯕꯒꯤ ꯑꯁꯣꯛꯄꯗꯣ ꯂꯥꯝꯒꯦ ꯇꯧꯏ꯫ ꯑꯗꯨꯕꯨ ꯅꯨꯄꯥꯗꯣ ꯂꯥꯏꯖꯒꯤ ꯈꯨꯗꯥꯡ ꯇꯥꯞ ꯐꯥꯔꯛꯏ꯫ "ꯀꯩꯁꯨ ꯇꯧꯗꯦ꯫ ꯑꯅꯥꯕ ꯑꯃ ꯄꯨꯈꯠꯂꯛꯄꯗ ꯍꯦꯜꯞ ꯇꯧꯔꯝꯕꯒꯤꯅꯤ꯫" ꯂꯥꯏꯖ ꯃꯈꯨꯠꯇꯣ ꯇꯞꯅ ꯇꯞꯅ ꯆꯤꯡꯊꯣꯛꯂꯒ ꯍꯥꯟꯅꯒꯨꯝ ꯏꯔꯦꯟꯖꯅ ꯊꯝꯈ꯭ꯔꯦ꯫ "ꯌꯥꯝꯕꯨꯡ, ꯀꯣꯐꯤ꯫" ꯃꯩꯔꯥꯕ ꯎꯏꯁꯤꯜꯂꯝꯕ ꯃꯃꯤꯠ ꯑꯗꯣ ꯇꯞꯅ ꯄꯥꯡꯂꯛꯏ꯫ ꯍꯣꯁꯄꯤꯇꯥꯜ ꯑꯗꯨꯗ ꯃꯥꯅ ꯂꯥꯏꯖꯕꯨ ꯆꯥꯛ ꯑꯗꯨꯃꯛ ꯏꯜꯂꯒ ꯂꯩꯔꯨꯕ꯭ꯔꯥ ꯈꯜꯂꯨꯕꯅꯤ꯫ ꯑꯗꯨꯕꯨ ꯋꯥꯈꯜ ꯑꯣꯏꯔꯝꯂꯦ꯫ ꯌꯥꯏꯐꯕꯅ ꯂꯥꯟꯁꯤꯜꯂꯛꯄ ꯀꯣꯐꯤꯗꯣ ꯇꯞꯅ ꯂꯧꯏ꯫ "ꯌꯧꯔꯦ ꯌꯥꯝꯕꯨꯡ꯫ ꯌꯥꯝꯕꯨꯡ ꯍꯥꯟꯅ ꯆꯪꯕꯤꯔꯝꯃꯣ, ꯐꯥꯏꯜꯁꯤꯡꯗꯣ ꯑꯩꯈꯣꯏ ꯄꯥꯏꯖꯔꯛꯑꯒꯦ꯫" ꯃꯩꯔꯥꯕ ꯀꯣꯐꯤꯗꯨ ꯁꯤꯞ ꯑꯍꯨꯝ ꯃꯔꯤꯔꯛ ꯆꯤꯡꯂꯒ ꯌꯥꯏꯐꯕꯗ ꯄꯤꯔꯝꯃꯤ꯫ ꯊꯣꯡꯗꯨ ꯐꯠ ꯍꯥꯡꯗꯣꯛꯂꯒ ꯀꯨꯝꯊꯔꯛꯂꯦ꯫ ꯂꯤꯠꯂꯤꯕ ꯀꯣꯠꯀꯤ ꯍꯥꯏꯗꯣꯛꯂꯕ ꯃꯃꯥꯏꯗꯣ ꯕꯇꯟ ꯁꯠ ꯁꯠ ꯐꯥꯖꯤꯜꯂꯒ ꯁꯦꯝꯖꯤꯜꯂꯤ꯫ ꯅꯦꯚꯤ ꯕ꯭ꯂꯨ ꯃꯆꯨꯒꯤ ꯁꯨꯠꯅꯤ, ꯃꯅꯨꯡꯗꯅ ꯑꯉꯧꯕ ꯃꯆꯨꯒꯤ ꯊꯥꯔꯤꯕ ꯃꯦꯟ ꯁꯔꯠ ꯑꯗꯣ ꯀꯂꯔ ꯊꯔꯦꯛ ꯊꯔꯦꯛ ꯂꯩꯍꯟꯗꯦ, ꯃꯄꯣꯞ ꯀꯥꯏꯍꯟꯗꯅ ꯊꯝꯃꯤ꯫ ꯄꯨꯜꯂꯤꯕ ꯅꯦꯛ ꯇꯥꯏ ꯑꯗꯨ ꯑꯃꯨꯛꯇꯪ ꯁꯦꯝꯃꯤ ꯃꯩꯔꯥꯕ꯫ ꯄꯣꯀꯦꯠꯇꯒꯤ ꯁꯟꯒ꯭ꯂꯥꯁꯇꯨꯃ ꯂꯧꯊꯣꯛꯂꯒ ꯐꯠ ꯎꯞꯁꯤꯜꯂꯒ ꯃꯅꯨꯡꯗ ꯆꯪꯉꯛꯂꯦ꯫ ꯃꯥ ꯎꯕꯗ ꯂꯦꯞꯇꯨꯅ ꯂꯩꯔꯝꯕꯁꯤꯡꯗꯣ ꯃꯀꯣꯛ ꯍꯥꯏꯐꯦꯠ ꯅꯣꯟꯊꯗꯨꯅ ꯔꯦꯁꯄꯦꯛ ꯎꯠꯂꯤ꯫ ꯇꯦꯕꯜꯗ ꯐꯝꯂꯤꯕ ꯅꯨꯄꯥ ꯑꯍꯨꯝꯗꯣ ꯐꯝꯅ ꯐꯝꯅ ꯃꯩꯔꯥꯕ ꯆꯪꯉꯛꯄꯗꯨ ꯌꯦꯡꯉꯤ꯫ ꯃꯥꯅ ꯍꯦꯛ ꯌꯧꯁꯤꯜꯂꯛꯄꯒ ꯃꯈꯨꯠꯅ ꯆꯦꯌꯔꯗ ꯊꯤꯜꯂꯤ꯫ "ꯐꯝꯃꯣ ꯃꯩꯔꯥꯕ, ꯑꯩꯈꯣꯏ ꯅꯪꯕꯨ ꯉꯥꯏꯔꯝꯕꯅꯤ꯫" ꯃꯩꯔꯥꯕꯁꯨ ꯔꯦꯁꯄꯦꯛ ꯎꯠꯂꯝꯃꯒ ꯇꯦꯕꯜꯗ ꯏꯔꯦꯟꯖꯅ ꯐꯝꯃꯛꯂꯦ꯫ ꯍꯥꯟꯅꯅ ꯁꯥꯟꯅꯔꯝꯕ ꯋꯥꯔꯤꯒꯤ ꯃꯈꯥ ꯇꯥꯔꯛꯄ ꯑꯣꯏꯅ ꯅꯨꯄꯥ ꯑꯃꯅ ꯍꯥꯏꯔꯝꯃꯤ, ꯂꯦꯞꯇꯣꯞ ꯑꯗꯨ ꯃꯈꯣꯏꯔꯣꯝꯗ ꯑꯣꯟꯁꯤꯟꯗꯨꯅ꯫ "ꯍꯥꯟꯅꯗꯒꯤ ꯑꯩꯈꯣꯏꯅ ꯈꯪꯂꯦ ꯃꯗꯨꯗꯤ ꯕ꯭ꯔꯤꯒꯦꯗꯤꯌꯔ ꯅꯟꯗꯔꯥꯖ ꯈꯨꯠꯂꯥꯏ ꯌꯣꯟꯕ ꯑꯃꯗꯤ ꯕ꯭ꯂꯦꯛ ꯃꯅꯤꯒꯤ ꯍꯤꯔꯝ ꯑꯌꯥꯝꯕꯅ ꯆꯦꯟꯅꯕ ꯃꯤꯅꯤ꯫ ꯑꯗꯨꯕꯨ ꯊꯕꯛꯁꯤ ꯃꯊꯟꯇ ꯇꯧꯕ ꯌꯥꯕꯗꯤ ꯅꯠꯇꯦ꯫ ꯃꯥꯒꯤ ꯅꯥꯀꯟꯗ ꯑꯃꯗꯤ ꯃꯊꯛꯇ ꯃꯤ ꯌꯥꯝ ꯂꯩ꯫ ꯃꯤꯑꯣꯏꯁꯤꯡꯗꯨꯒꯤ ꯃꯔꯛꯇ ꯃꯦꯖꯔ ꯖꯦꯅꯔꯦꯜ ꯀꯨꯟꯖꯣꯁꯨ ꯑꯃꯅꯤ꯫" ꯁꯤ ꯍꯥꯏꯗꯨꯅ ꯑꯥꯔꯃꯤ ꯑꯣꯐꯤꯁꯔ ꯑꯃꯒꯤ ꯃꯇꯤꯛ ꯆꯥꯕ ꯐꯤꯖꯣꯜ ꯁꯦꯠꯂꯕ ꯀꯨꯟꯖꯣꯒꯤ ꯐꯣꯇꯣ ꯑꯃ ꯄꯨꯊꯣꯔꯛꯏ꯫ "ꯃꯦꯖꯔ ꯖꯦꯅꯔꯦꯜ ꯀꯨꯟꯖꯣ ꯅꯟꯗꯔꯥꯖꯀꯤ ꯃꯔꯨꯞꯅꯤ꯫ ꯀꯣꯂꯦꯖꯀꯤ ꯃꯇꯝꯗꯒꯤ ꯇꯤꯟꯅꯔꯛꯄ ꯃꯔꯨꯞꯅꯤ꯫ ꯃꯈꯣꯏ ꯑꯅꯤꯒꯤ ꯀꯣꯂꯦꯖꯀꯤ ꯃꯇꯝꯗ ꯃꯈꯜ ꯑꯃꯠꯇꯒꯤ ꯑꯍꯦꯟꯕ ꯀꯦꯁ ꯂꯩꯇꯦ꯫ ꯑꯗꯨꯕꯨ ꯑꯥꯔꯃꯤ ꯍꯦꯛ ꯖꯣꯏꯟ ꯇꯧꯕ, ꯃꯈꯨꯠꯇ ꯄꯥꯋꯔ ꯂꯩꯔꯛꯄꯗꯒꯤ ꯃꯈꯣꯏꯒꯤ ꯕꯦꯛꯒ꯭ꯔꯥꯎꯟꯁꯤ ꯇꯞꯅ ꯇꯞꯅ ꯃꯣꯠꯁꯤꯜꯂꯛꯄꯅꯤ꯫" ꯅꯨꯄꯥ ꯑꯃꯅ ꯃꯀꯣꯛ ꯇꯞꯅ ꯅꯣꯝꯂꯒ ꯍꯪꯉꯤ, "ꯍꯧꯖꯤꯛ ꯑꯩꯈꯣꯏꯗ ꯂꯩꯔꯤꯕ ꯄ꯭ꯔꯣꯐꯥꯏꯜꯁꯤ ꯃꯈꯣꯏ ꯈꯛꯇꯔꯥ?" "ꯍꯧꯖꯤꯛꯀꯤ ꯑꯣꯏꯅ ꯀꯟꯐꯥꯔꯝ ꯇꯥꯕ ꯃꯤꯑꯣꯏꯗꯤ ꯃꯣꯏ ꯑꯅꯤ ꯈꯛꯇꯅꯤ꯫ ꯑꯗꯨꯕꯨ ꯄ꯭ꯔꯣꯐꯥꯏꯜ ꯂꯩꯇꯕ ꯀꯌꯥ ꯃꯃꯤꯡ ꯑꯣꯏꯅ ꯑꯩꯈꯣꯏꯗ ꯂꯩ꯫ ꯑꯗꯨꯕꯨ ꯃꯗꯨꯗꯤ ꯄꯨꯊꯣꯛꯇꯨꯅ ꯅꯩꯅꯔꯨꯕ ꯌꯥꯗꯦ꯫ ꯃꯔꯝꯁꯤꯅꯅꯤ ꯃꯈꯣꯏꯒꯤ ꯕꯤꯖꯤꯅꯦꯁ ꯑꯁꯤꯒꯤ ꯑꯦꯕ꯭ꯔꯤ ꯗꯤꯇꯦꯜꯁ ꯌꯥꯎꯕ ꯐꯥꯏꯜ ꯑꯗꯨꯒꯤ ꯁꯤꯀ꯭ꯌꯨꯔ ꯗ꯭ꯔꯥꯏꯚꯇꯨ ꯑꯩꯈꯣꯏꯅ ꯄꯥꯝꯂꯤꯕ꯫" ꯁꯤ ꯍꯥꯏꯗꯨꯅ ꯃꯩꯔꯥꯕꯗ ꯌꯦꯡꯂꯛꯏ꯫ ꯅꯥꯀꯟꯗ ꯐꯝꯂꯤꯕ ꯅꯨꯄꯥ ꯑꯗꯨꯁꯨ ꯑꯣꯟꯁꯤꯜꯂꯒ ꯍꯪꯂꯛꯏ, "ꯃꯇꯥꯡꯗꯨꯒꯤꯅꯤ ꯑꯩꯅ ꯍꯦꯟꯅ ꯈꯪꯅꯤꯡꯗꯨꯅ ꯅꯪꯕꯨ ꯀꯧꯕꯁꯨ꯫ ꯀꯝꯗꯧꯔꯦ? ꯐꯥꯏꯜ ꯌꯥꯎꯕ ꯗ꯭ꯔꯥꯏꯚꯇꯨ ꯀꯅꯥꯗ ꯂꯩ ꯍꯥꯏꯕꯗꯨ ꯆꯞ ꯆꯥꯕ ꯈꯪꯂꯕ꯭ꯔꯥ?" ꯃꯩꯔꯥꯕ ꯈꯨꯝꯗꯦ꯫ ꯅꯨꯄꯥꯗꯨ ꯇꯞꯅ ꯃꯈꯥ ꯇꯥꯔꯛꯏ, "ꯗ꯭ꯔꯥꯏꯚ ꯑꯗꯨ ꯂꯩ ꯍꯥꯏꯕ ꯍꯦꯛ ꯈꯪꯈꯤꯕꯗ ꯅꯣꯏ ꯑꯩꯈꯣꯏꯒꯨꯝꯕ ꯀꯌꯥ ꯑꯃ ꯗ꯭ꯔꯥꯏꯚꯇꯨꯕꯨ ꯐꯪꯅꯕ ꯀꯣꯏꯇꯥꯟ ꯇꯥꯟꯅꯔꯛꯀꯅꯤ꯫ ꯃꯔꯛꯁꯤꯗ ꯃꯥꯒꯤ ꯃꯤꯒꯤ ꯈꯨꯠꯇ ꯌꯧꯗ꯭ꯔꯤꯉꯩꯗ ꯃꯗꯨ ꯑꯩꯈꯣꯏꯒꯤ ꯈꯨꯠꯇ ꯌꯧꯕ ꯄꯥꯝꯃꯤ꯫ ꯍꯧꯖꯤꯛ ꯐꯥꯎꯒꯤꯗꯤ ꯃꯗꯨ ꯀꯅꯥꯗ ꯂꯩ ꯍꯥꯏꯕ ꯀꯟꯐꯥꯔꯝ ꯑꯣꯏꯗ꯭ꯔꯤ꯫ ꯑꯣꯏꯅꯕ ꯍꯣꯠꯅꯔꯤ꯫" ꯃꯩꯔꯥꯕ ꯑꯣꯏꯗꯕ ꯉꯥꯡꯂꯦ꯫ ꯂꯥꯏꯖꯗ ꯂꯩꯔꯤꯕ ꯗ꯭ꯔꯥꯏꯚ ꯑꯗꯨ ꯂꯩꯔꯤ ꯍꯥꯏꯔꯨꯕꯗ ꯎꯠꯂꯛꯀꯗꯕ ꯃꯈꯣꯏꯒꯤ ꯔꯤꯑꯦꯛꯁꯟ ꯑꯃꯗꯤ ꯑꯅꯝ ꯀꯟꯕꯤ ꯅꯨꯄꯤ ꯑꯗꯨꯒꯤ ꯃꯆꯤꯡ ꯈꯪꯕꯅ ꯃꯤꯅ ꯍꯥꯏꯔꯕꯁꯨ ꯄꯤꯔꯛꯂꯣꯏ ꯈꯪꯉꯤ꯫ ꯑꯗꯨꯕꯨ ꯃꯥꯅ ꯄꯤꯗ꯭ꯔꯦ ꯍꯥꯏꯗꯨꯅ ꯇꯨꯃꯤꯟ ꯇꯣꯛꯈꯤꯒꯗꯕ ꯅꯠꯇꯦ꯫ ꯃꯥꯒ ꯉꯁꯤ ꯐꯝꯃꯤꯟꯅꯔꯤꯕꯁꯤꯡ ꯑꯗꯣ ꯃꯤ ꯍꯥꯠꯄꯗ ꯍꯥꯂꯦꯡꯗꯕ ꯃꯤꯑꯣꯏ ꯉꯥꯛꯇꯅꯤ꯫ ꯃꯈꯣꯏꯒꯤ ꯀꯥꯟꯅꯕ ꯑꯗꯨꯒꯤꯗꯃꯛ ꯂꯥꯏꯖꯕꯨꯗꯤ ꯊꯪꯅꯕ ꯃꯤꯀꯨꯞꯇ ꯍꯥꯠꯈꯤꯒꯅꯤ ꯈꯪꯕꯅ ꯃꯩꯔꯥꯕ ꯑꯣꯏꯗꯕ ꯉꯥꯡꯂꯦ꯫ ꯅꯨꯄꯥꯁꯤꯡꯗꯣ ꯃꯩꯔꯥꯕꯕꯨ ꯊꯥꯖꯕꯅ ꯋꯥꯔꯤꯗꯨ ꯃꯈꯥ ꯆꯠꯊꯩ꯫ ꯃꯊꯪ ꯑꯃꯨꯛ ꯁ꯭ꯂꯥꯏꯗ ꯇꯧꯗꯨꯅ ꯐꯣꯇꯣ ꯑꯃ ꯊꯣꯛꯂꯛꯏ꯫ ꯀꯅꯥ ꯅꯠꯇꯦ, ꯔꯣꯀꯤꯅꯤ꯫ ꯃꯩꯔꯥꯕ ꯃꯇꯥꯡꯁꯤꯗ ꯔꯣꯀꯤ ꯌꯥꯎꯔꯝꯂꯤꯕꯗꯣ ꯀꯔꯤꯒꯤꯅꯣ ꯈꯜꯂꯤ꯫ ꯑꯗꯨꯝꯅ ꯈꯜꯂꯤꯉꯩ ꯅꯨꯄꯥꯗꯨꯅ ꯍꯥꯏꯔꯛꯏ, "ꯔꯣꯀꯤ ꯀꯨꯟꯖꯣꯒꯤ ꯃꯆꯥꯅꯤ, ꯑꯄꯣꯛꯄ ꯃꯆꯥ ꯅꯠꯇꯦ꯫ ꯀꯨꯟꯖꯣꯒꯤ ꯅꯨꯄꯤꯅ ꯄꯨꯔꯛꯄ ꯑꯉꯥꯡꯅꯤ꯫ ꯀꯨꯟꯖꯣꯅ ꯃꯆꯥ ꯁꯛꯅ ꯌꯣꯛꯄꯅꯤ, ꯑꯗꯨꯕꯨ ꯃꯁꯤꯅ ꯄꯕ꯭ꯂꯤꯛꯇ ꯎꯍꯟꯕ ꯏꯃꯦꯖ ꯑꯗꯨꯒꯤ ꯋꯥꯔꯤꯅꯤ꯫ ꯑꯗꯨꯕꯨ ꯃꯅꯨꯡꯗ ꯀꯔꯤ ꯂꯩ ꯍꯥꯏꯕ ꯈꯪꯗ꯭ꯔꯕꯁꯨ ꯔꯣꯀꯤ ꯃꯔꯗꯔ ꯀꯦꯁꯀꯤ ꯔꯦꯀꯣꯔꯗ ꯂꯩꯕ ꯅꯨꯄꯥꯅꯤ꯫" ꯃꯩꯔꯥꯕ ꯉꯥꯊꯗꯨꯅ ꯐꯝꯂꯝꯕꯗꯒꯤ ꯍꯥꯏꯐꯦꯠ ꯆꯨꯝꯅ ꯐꯝꯂꯛꯇꯨꯅ ꯍꯪꯉꯤ, "ꯀꯅꯥꯅꯣ ꯃꯥꯅ ꯍꯥꯠꯂꯤꯁꯦ?" ꯅꯨꯄꯥꯗꯣ ꯃꯩꯔꯥꯕꯗ ꯁꯠ ꯑꯣꯟꯁꯤꯜꯂꯒ, "ꯃꯃꯥ, ꯃꯥꯕꯨ ꯍꯦꯛ ꯄꯣꯛꯄ ꯃꯃꯥ꯫" ꯋꯥꯍꯩꯗꯨ ꯇꯥꯕꯗ ꯃꯩꯔꯥꯕ ꯄꯤꯁꯨꯝ ꯑꯅꯤꯗꯣ ꯈꯪꯅꯛ ꯅꯛꯁꯤꯟꯅꯈꯤ꯫ ꯈꯪꯍꯧꯗꯦ, ꯃꯇꯝꯗꯤ ꯃꯝꯁꯤꯟꯈꯤ꯫ ꯑꯃꯝꯕꯅ ꯈꯨꯃꯥꯡ ꯆꯥꯎꯁꯤꯟꯈꯤꯕꯅ ꯄꯨꯗꯨꯅ ꯂꯥꯛꯏ ꯑꯆꯤꯛꯄ ꯅꯨꯃꯤꯗꯥꯡ꯫ ꯊꯦꯡꯖꯤꯜꯂꯛꯄꯗꯨꯗ ꯊꯣꯏꯕꯤꯗꯣ ꯂꯥꯏꯍꯧ ꯀꯟꯅ ꯍꯧꯒꯠꯂꯛꯏ꯫ ꯑꯌꯨꯛꯇꯤ ꯃꯍꯧꯁꯥꯒꯨꯝ ꯏꯐ ꯐꯔꯨꯔꯕꯅꯤ, ꯑꯗꯨꯕꯨ ꯉꯔꯥꯡꯗꯒꯤ ꯍꯦꯟꯅ ꯀꯟꯅ ꯍꯧꯒꯠꯂꯛꯄꯗꯨꯗ ꯂꯥꯏꯖ ꯇꯧꯐꯝ ꯈꯪꯗ ꯃꯆꯤ ꯃꯆꯤ ꯎꯪꯂꯤ꯫ ꯃꯄꯥ ꯅꯟꯗꯔꯥꯖ ꯃꯁꯨ ꯍꯦꯛ ꯅꯥꯕꯗꯒꯤ ꯃꯁꯥꯗꯨ ꯕꯤꯄꯤ ꯋꯥꯡꯈꯠꯇꯨꯅ ꯂꯩꯕꯅ ꯌꯨꯝꯗ ꯆꯠꯍꯟꯈ꯭ꯔꯕꯅꯤ꯫ ꯂꯂꯤꯇꯥꯁꯨ ꯆꯥꯛ ꯏꯁꯤꯡ ꯄꯨꯔꯛꯂꯝꯂꯒ ꯆꯠꯈꯤꯕꯅ ꯊꯣꯏꯕꯤꯒꯤ ꯅꯥꯛꯇ ꯃꯊꯟꯇꯅꯤ ꯂꯩꯔꯤꯕ꯫ ꯕꯣꯏꯗꯤ ꯅꯨꯡꯊꯤꯜ ꯉꯥꯏꯍꯥꯛ ꯂꯩꯔꯝꯂꯒ ꯆꯠꯈ꯭ꯔꯕꯅꯤ, ꯑꯍꯦꯟꯕ ꯄꯥꯎ ꯇꯝꯂꯝꯗꯦ꯫ ꯑꯦꯃꯔꯖꯦꯟꯁꯤ ꯂꯩꯔꯗꯤ ꯍꯥꯏꯔꯛꯎ ꯍꯥꯏꯔꯝꯂꯒ ꯆꯠꯈ꯭ꯔꯦ꯫ ꯗꯣꯛꯇꯔ ꯃꯌꯥꯝ ꯆꯪꯗꯨꯅ ꯎꯆꯤꯟ ꯅꯥꯆꯤꯟꯅ ꯂꯥꯏꯍꯧꯗꯤ ꯈꯔ ꯍꯜꯂꯦ꯫ ꯊꯣꯏꯕꯤꯅ ꯍꯤꯞꯂꯤꯕ ꯐꯃꯨꯡ ꯃꯆꯤꯗꯨꯗ ꯐꯝꯂꯒ ꯃꯆꯥꯒꯤ ꯃꯈꯨꯠ ꯇꯞꯅ ꯇꯞꯅ ꯅꯥꯟꯕꯤꯔꯤ꯫ ꯃꯁꯥꯗꯨ ꯈꯖꯤꯛ ꯅꯨꯡꯉꯥꯏꯔꯛꯂꯕꯗ ꯊꯣꯏꯕꯤ ꯃꯃꯥꯕꯨ ꯌꯦꯡꯂꯒ ꯏꯁꯣꯟ ꯁꯣꯟꯅ ꯍꯥꯏꯔꯛꯏ, "ꯃꯃꯥ, ꯅꯪ ꯀꯞꯄ꯭ꯔꯥ?" ꯀꯞꯂꯨꯕꯒꯤ ꯃꯃꯤꯠꯇꯣ ꯏꯉꯥꯡ ꯉꯥꯡꯂꯦ, ꯑꯗꯨꯕꯨ ꯅꯝꯗꯅ ꯃꯣꯃꯣꯟ ꯅꯣꯛꯏ꯫ "ꯀꯞꯇꯦꯅ, ꯃꯃꯥꯗꯤ ꯁ꯭ꯇ꯭ꯔꯣꯡ ꯋꯨꯃꯦꯟꯅꯤ ꯍꯥꯏꯔꯤꯗꯨꯗꯤ꯫" ꯊꯣꯏꯕꯤꯁꯨ ꯍꯧꯒꯠꯅꯤꯡꯕꯒꯤ ꯃꯑꯣꯡ ꯇꯧꯔꯛꯏ꯫ ꯃꯇꯧꯗꯨꯗ ꯂꯥꯏꯖ ꯃꯆꯥꯕꯨ ꯇꯞꯅ ꯂꯧꯗꯨꯅ ꯄꯝꯈꯠꯂꯒ ꯇꯝꯄꯥꯛꯇ ꯊꯝꯗꯨꯅ ꯀꯣꯟꯁꯤꯜꯂꯤ꯫ ꯊꯣꯏꯕꯤꯗ ꯃꯃꯥꯕꯨ ꯀꯤꯔꯨꯞ ꯀꯤꯔꯨꯞ ꯌꯦꯡꯂꯗꯨꯅ ꯍꯥꯏꯔꯛꯏ, "ꯃꯃꯥꯀꯣ, ꯑꯩ ꯋꯥ ꯑꯃ ꯍꯥꯏꯒꯦ, ꯅꯪ ꯑꯩꯉꯣꯟꯗ ꯆꯩꯒꯅꯨꯀꯣ꯫" "ꯍꯥꯏꯌꯨꯅ, ꯏꯆꯥꯕꯨ ꯀꯔꯤꯒꯤ ꯆꯩꯗꯣꯏꯕ?" ꯊꯣꯏꯕꯤ ꯉꯥꯏꯍꯥꯛ ꯇꯨꯃꯤꯟ ꯂꯩꯔꯝꯂꯒ ꯏꯇꯞ ꯇꯞꯅ ꯍꯥꯏꯔꯛꯏ, "ꯉꯁꯥꯏ ꯄꯨꯄꯨꯅ ꯄꯝꯃ ꯆꯠꯄꯗ ꯎꯏꯌꯦꯕ ꯃꯃꯥ꯫ ꯃꯤꯗꯤ ꯔꯨꯝꯗ ꯃꯃꯥ ꯄꯄꯥ ꯂꯣꯏꯅ ꯂꯩ꯫ ꯅꯪ ꯅꯊꯟꯇ ꯅꯪꯗꯤ ꯂꯩꯔꯤꯗꯣ ꯀꯩꯒꯤꯅꯣ? ꯑꯩꯈꯣꯏ ꯄꯄꯥꯗꯣ ꯂꯥꯛꯈꯤꯔꯣꯏꯗꯔꯣꯕ ꯑꯩ ꯃꯅꯥꯛꯇ?" ꯑꯁꯤꯒꯨꯝꯕ ꯋꯥꯍꯪꯁꯤ ꯀꯔꯤꯒꯨꯝꯕ ꯀꯥꯟꯗ ꯊꯣꯏꯕꯤꯅ ꯍꯦꯛ ꯍꯦꯛ ꯍꯪꯉꯤ꯫ ꯉꯁꯤꯁꯨ ꯃꯁꯥ ꯅꯨꯡꯉꯥꯏꯔꯛꯇꯕꯗꯨꯗ ꯍꯪꯉꯛꯂꯦ ꯈꯜꯂꯤ꯫ ꯊꯣꯏꯕꯤꯅ ꯒ꯭ꯌꯥꯟ ꯍꯦꯛ ꯇꯥꯔꯛꯄꯒ ꯃꯆꯦ ꯃꯇꯩ ꯑꯅꯤꯕꯨ ꯊꯣꯏꯕꯤꯒꯤ ꯃꯄꯥ ꯃꯃꯥꯅꯤ ꯍꯥꯏꯗꯨꯅ ꯑꯣꯏꯗꯕ ꯉꯥꯡꯂꯁꯤꯔꯥ ꯈꯟꯈꯤꯕꯅꯤ꯫ ꯑꯗꯨꯕꯨ ꯂꯥꯏꯖ ꯊꯣꯏꯕꯤꯒꯤ ꯃꯃꯥ ꯑꯣꯏꯅꯤꯡꯏ꯫ ꯏꯀꯥꯏ ꯍꯪꯒꯣꯏꯕ ꯄꯨꯝꯅꯃꯛ ꯈꯥꯡꯗꯨꯅ ꯃꯥ ꯊꯣꯏꯕꯤꯒꯤ ꯃꯃꯥ ꯑꯣꯏꯅꯤꯡꯏ꯫ ꯉꯁꯤꯁꯨ ꯂꯥꯏꯖ ꯃꯆꯥꯕꯨ ꯇꯞꯅ ꯊꯦꯝꯃꯤ꯫ "ꯂꯥꯛꯀꯅꯤ, ꯄꯄꯥ ꯊꯕꯛ ꯆꯤꯟꯕꯒꯤꯅꯤ꯫" ꯊꯣꯏꯕꯤꯗꯣ ꯃꯁꯥꯒ ꯉꯝꯗꯕꯒ ꯃꯃꯥ ꯃꯈꯣꯏ ꯑꯅꯤꯈꯛ ꯇꯔꯛ ꯇꯔꯛ ꯂꯩꯕꯗꯨꯗ ꯃꯄꯨꯛꯅꯤꯡ ꯅꯨꯡꯁꯤꯔꯗꯨꯅ ꯅꯤꯡꯉꯥꯏꯒꯨꯝ ꯀꯞꯂꯤ ꯀꯞꯂꯤ ꯍꯥꯏꯔꯛꯏ꯫ "ꯃꯥꯗꯤ ꯐꯠꯇꯦ꯫ ꯑꯩ ꯃꯊꯟ ꯃꯊꯟꯇ ꯂꯩꯕꯗꯨ ꯅꯨꯡꯉꯥꯏꯇꯕꯒꯤ ꯄꯄꯥ ꯃꯤꯁ ꯇꯧꯔꯒ ꯃꯥꯗꯤ ꯁꯨꯛꯂꯥꯛ ꯂꯥꯛꯇꯦ꯫" ꯂꯥꯏꯖ ꯈꯣꯟꯖꯦꯜ ꯅꯤꯛꯂꯛꯀꯦ ꯇꯧꯏ, ꯑꯗꯨꯕꯨ ꯇꯞꯅ ꯄꯥꯊꯔꯒ ꯈꯨꯝꯃꯤ꯫ "ꯏꯆꯥꯒꯤ ꯃꯃꯥ ꯂꯩꯔꯤꯁꯤꯗꯤ, ꯍꯧꯖꯤꯛꯁꯨ ꯃꯃꯥꯅ ꯀꯣꯜꯂꯤꯁꯤꯗꯤ꯫" "ꯑꯗꯨ ꯑꯣꯏꯁꯨ ꯃꯃꯥ ꯈꯛꯇ ꯄꯥꯝꯗꯦ꯫ ꯃꯃꯥ, ꯄꯄꯥ ꯀꯧꯋꯣ꯫ ꯑꯩꯒꯤ ꯕꯂꯨꯟꯁꯨ ꯂꯩꯌꯨ ꯍꯥꯏꯌꯨ, ꯗꯣꯜ ꯍꯥꯎꯁꯁꯨ ꯂꯩꯗꯧꯅꯤ ꯍꯥꯏꯌꯨ꯫" ꯊꯣꯏꯕꯤꯁꯨ ꯑꯑꯣꯏ ꯇꯥꯅ ꯅꯤꯡꯉꯥꯏ ꯇꯧꯔꯛꯂꯗ꯭ꯔꯥ ꯈꯟꯕꯅ ꯁꯅꯥ ꯏꯕꯦꯝꯃ ꯃꯆꯥꯕꯨ ꯀꯣꯟꯁꯤꯟꯗꯨꯅ ꯍꯥꯏꯔꯛꯏ, "ꯍꯥꯏꯒꯦ, ꯏꯆꯥꯒꯤ ꯗꯣꯜ ꯍꯥꯎꯁ ꯂꯩꯌꯨ ꯍꯥꯏꯒꯦ, ꯄꯄꯥꯗꯣ ꯆꯩꯒꯦ꯫ ꯏꯆꯥꯒꯤ ꯅꯥꯛꯇ ꯀꯔꯤꯒꯤ ꯂꯥꯛꯇ꯭ꯔꯤꯅꯣ ꯍꯥꯏꯗꯅꯅꯦ, ꯃꯃꯥꯅ ꯄꯄꯥꯗꯣ ꯁꯣꯏꯗꯅ ꯆꯩꯒꯦ꯫" ꯋꯥꯍꯩꯗꯣ ꯍꯥꯏꯅ ꯍꯥꯏꯅ ꯁꯅꯥ ꯏꯕꯦꯝꯃ ꯃꯄꯤꯗꯣ ꯇꯞꯅ ꯇꯞꯅ ꯇꯥꯔꯛꯂꯦ꯫ ꯅꯍꯥꯟ ꯃꯈꯩ ꯄꯪꯂꯩ ꯂꯩꯔꯕꯁꯨ ꯊꯣꯏꯕꯤꯒꯤ ꯅꯥꯔꯛꯄ ꯈꯨꯗꯤꯡ ꯃꯃꯥ ꯃꯆꯥ ꯅꯠꯇꯅ ꯃꯥꯒꯤ ꯀꯅꯥ ꯂꯩꯇ꯭ꯔꯕꯒꯨꯝ ꯊꯃꯣꯏꯗ ꯍꯦꯛ ꯍꯦꯛ ꯐꯥꯎꯍꯜꯂꯤ꯫ ꯑꯉꯥꯡꯗꯨꯁꯨ ꯂꯥꯏꯖꯒꯤ ꯊꯕꯥꯛꯇ ꯃꯃꯥꯏꯗꯣ ꯁ꯭ꯔꯨ ꯁ꯭ꯔꯨ ꯅꯩꯁꯤꯟꯗꯨꯅ ꯑꯗꯨꯃꯛ ꯂꯩꯈ꯭ꯔꯦ꯫ ꯑꯁꯨꯝꯅ ꯍꯦꯛ ꯍꯦꯛ ꯃꯔꯛ ꯃꯔꯛꯇ ꯇꯨꯝꯂꯝꯗꯥꯏ ꯈꯨꯗꯤꯡ ꯊꯣꯏꯕꯤ ꯅꯤꯡꯉꯥꯏ ꯇꯧꯏ꯫ ꯃꯄꯥꯟꯗ ꯄꯨꯊꯣꯛꯂꯨꯕ ꯅꯨꯃꯤꯠꯁꯤꯃ ꯁꯣꯏꯗꯅ ꯃꯄꯥ ꯀꯧ ꯍꯥꯏꯗꯨꯅ ꯅꯤꯡꯉꯥꯏ ꯇꯧꯏ꯫ ꯑꯉꯥꯡ ꯑꯇꯩꯅ ꯃꯃꯥ ꯃꯄꯥ ꯄꯨꯟꯅ ꯄꯨꯟꯅ ꯆꯠꯄꯗꯨ ꯎꯕꯗ ꯊꯣꯏꯕꯤꯒꯤ ꯅꯤꯡꯉꯥꯏ ꯍꯦꯟꯒꯠꯂꯤ꯫ ꯑꯗꯨꯕꯨ ꯑꯁꯦꯡꯕ ꯄꯥꯎꯈꯨꯝ ꯄꯤꯕ ꯉꯝꯗꯕ ꯋꯥꯍꯪ ꯑꯣꯏꯕꯅ ꯊꯣꯏꯕꯤꯅ ꯆꯥꯎꯔꯛꯂꯒ ꯃꯁꯥꯅ ꯃꯔꯣꯝꯗꯣꯝ ꯒ꯭ꯌꯥꯟ ꯇꯥꯔꯛꯄ ꯑꯗꯨ ꯉꯥꯏꯕꯅꯤ꯫ ꯑꯃꯔꯣꯝꯗ ꯂꯥꯏꯖ ꯀꯔꯤꯒꯨꯝꯕ ꯀꯥꯟꯗ ꯈꯜꯂꯛꯇꯕ ꯅꯠꯇꯦ, ꯐꯠꯇ꯭ꯔꯤꯕꯁꯦ ꯃꯍꯥꯛꯂꯥ? ꯆꯨꯝꯃꯤ, ꯃꯥꯒꯤ ꯑꯅꯝ ꯀꯟꯕ ꯑꯗꯨꯅ ꯑꯁꯦꯡꯕ ꯍꯥꯏꯗꯣꯛꯂꯝꯗꯕ ꯑꯗꯨꯒꯤ ꯃꯔꯥꯜ ꯑꯃꯗꯤ ꯂꯩꯔꯤ꯫ ꯍꯧꯈꯤꯕꯕꯨ ꯐꯥꯀꯠꯇꯨꯅ ꯌꯦꯡꯅꯤꯡꯗꯗꯨꯅ ꯌꯦꯡꯗꯕꯅꯤ꯫ ꯑꯗꯨꯕꯨ ꯃꯥꯒꯤ ꯐꯤꯕꯝ ꯑꯗꯣ ꯃꯩꯔꯥꯕꯅ ꯈꯪꯂꯝꯂꯕꯗꯤ ꯉꯁꯤ ꯊꯣꯏꯕꯤꯗ ꯐꯪꯂꯤꯕ ꯂꯩꯁꯥꯕꯤꯒꯤ ꯃꯆꯥ ꯍꯥꯏꯕ ꯃꯤꯡꯊꯣꯜ ꯑꯗꯣ ꯐꯪꯂꯝꯗꯕꯁꯨ ꯌꯥꯏ꯫ ꯃꯔꯝꯗꯤ ꯂꯥꯏꯖꯅ ꯈꯪꯉꯤ, ꯃꯇꯝ ꯑꯗꯨꯒꯤ ꯃꯩꯔꯥꯕꯕꯨ ꯂꯥꯏꯖꯅ ꯃꯨꯟꯅ ꯈꯪꯈꯤ꯫ ꯋꯥꯈꯜꯅ ꯍꯟꯖꯤꯟ ꯍꯟꯖꯤꯟ ꯈꯟꯖꯤꯜꯂꯛꯄꯅ ꯇꯥꯏꯕꯪ ꯃꯌꯥ ꯀꯥꯎꯔꯛꯂꯦ꯫ ꯃꯥꯒꯤ ꯃꯤꯇ꯭ꯔꯪ ꯀꯨꯝꯍꯩꯗ ꯁꯥꯟꯅꯕ ꯃꯪꯂꯥꯟꯒꯤ ꯖꯒꯣꯏ ꯑꯗꯣ ꯉꯁꯤꯁꯨ ꯃꯔꯣꯝꯗꯣꯝ ꯁꯥꯖꯔꯛꯇꯨꯅ ꯂꯥꯏꯖꯒꯤ ꯋꯥꯈꯜꯒꯤ ꯈꯨꯠꯁꯥ ꯇꯞꯅ ꯇꯞꯅ ꯃꯆꯤ ꯂꯦꯡꯕ ꯍꯧꯔꯛꯂꯦ꯫ ꯍꯣꯁꯄꯤꯇꯥꯜꯗ ꯅꯨꯃꯤꯠ ꯅꯤꯅꯤ ꯈꯛꯇꯃꯛ ꯂꯩꯔꯝꯃꯤ꯫ ꯀꯥ ꯍꯦꯟꯅ ꯁꯣꯛꯂꯝꯗꯕꯗꯣ, ꯃꯗꯨꯅꯁꯨ ꯏꯔꯥꯏ ꯂꯥꯏꯅ ꯗꯤꯁꯆꯥꯔꯖ ꯇꯧꯕꯅꯤ꯫ ꯑꯗꯨꯕꯨ ꯂꯨꯔꯤꯕꯗꯤ ꯃꯈꯣꯏꯒꯤ ꯍꯣꯁꯇꯦꯜꯒꯤ ꯕꯤꯜꯗꯤꯡ ꯑꯗꯣ ꯏꯁꯤꯡ ꯄꯥꯏꯞ ꯄꯣꯛꯈꯥꯏꯔꯛꯇꯨꯅ ꯍꯣꯁꯇꯦꯜꯗꯨ ꯂꯩꯕꯒꯤ ꯈꯨꯗꯣꯡꯆꯥꯗꯕ ꯃꯥꯌꯣꯛꯅꯔꯦ꯫ ꯂꯥꯏꯖꯗꯨ ꯃꯁꯥ ꯄꯨꯡꯐꯃꯛ ꯐꯕꯗꯤ ꯑꯣꯏꯗꯕꯅ ꯑꯗꯨꯒꯨꯝꯕ ꯑꯋꯥꯕꯗꯨꯗꯤ ꯃꯥꯌꯣꯛꯅꯕ ꯃꯇꯝ ꯅꯠꯇꯦ꯫ ꯃꯔꯝ ꯑꯗꯨ ꯂꯩꯕꯅ ꯃꯣꯅꯥ ꯂꯥꯏꯖ ꯑꯅꯤꯗꯣ ꯃꯩꯔꯥꯕꯒꯤ ꯑꯦꯄꯥꯔꯠꯃꯦꯟꯇ ꯂꯩꯕꯗ ꯇꯥꯔꯦ꯫ ꯇꯣꯟꯒꯤꯗꯤ ꯔꯣꯕꯔꯠꯅ ꯂꯩꯐꯝ ꯁꯤꯟꯕꯅꯤ, ꯑꯗꯨꯕꯨ ꯂꯤꯟꯗꯥꯗꯤ ꯃꯩꯔꯥꯕꯍꯣꯏꯒ ꯂꯩꯅꯤꯡꯗꯦ ꯍꯥꯏꯅ ꯇꯣꯟꯒ ꯑꯦꯗꯖꯁ ꯇꯧꯈ꯭ꯔꯦ꯫ ꯑꯦꯄꯥꯔꯠꯃꯦꯟ ꯍꯥꯏꯕꯗꯨꯗ ꯃꯣꯅꯥ ꯂꯥꯏꯖ ꯑꯅꯤꯗꯣ ꯀꯥ ꯑꯃꯗ ꯑꯅꯤꯈꯛꯇ ꯑꯣꯏꯔꯝꯒꯗ꯭ꯔꯥ ꯈꯜꯂꯨꯕꯅꯤ꯫ ꯑꯗꯨꯕꯨ ꯌꯨꯝꯖꯥꯎ ꯑꯃꯗꯒꯤ ꯇꯥꯗꯅ ꯂꯩꯔꯝꯂꯤꯕꯗꯣ ꯎꯕꯗ ꯑꯅꯤꯗꯣ ꯃꯌꯥ ꯀꯥꯔꯕꯅꯤ꯫ ꯆꯥꯛꯇꯨ ꯃꯄꯥꯟꯗꯒꯤ ꯆꯥꯁꯤꯟꯅꯔꯛꯄꯅ ꯀꯥꯗ ꯆꯪꯅꯈ꯭ꯔꯦ꯫ ꯌꯨꯝꯅꯧ ꯑꯣꯏꯕꯒ ꯂꯥꯏꯖ ꯏꯍꯩ ꯍꯩꯅꯗ꯭ꯔꯗꯨꯅ ꯇꯦꯔꯦꯁꯂꯣꯝꯗ ꯂꯥꯛꯄꯅꯤ, ꯊꯣꯔꯛꯄꯅꯤ꯫ ꯑꯗꯨꯕꯨ ꯃꯩꯔꯥꯕꯗꯤ ꯍꯥꯟꯅ ꯂꯦꯞꯇꯨꯅ ꯂꯩꯔꯝꯂꯦ꯫ ꯂꯥꯏꯖꯅ ꯐꯤꯖꯥꯎ ꯏꯜꯂꯒ ꯃꯣꯂꯤ ꯃꯣꯂꯤ ꯊꯣꯔꯛꯄꯗꯨ ꯎꯕꯗ ꯔꯦꯂꯤꯡꯅ ꯉꯥꯊꯗꯨꯅ ꯂꯦꯞꯂꯝꯕ ꯃꯁꯥꯗꯣ ꯁꯠ ꯂꯦꯞꯈꯠꯇꯨꯅ ꯍꯪꯉꯤ, "ꯀꯩꯗꯧꯔꯦ? ꯔꯨꯝ ꯄ꯭ꯔꯣꯕ꯭ꯂꯦꯝ ꯂꯩꯕ꯭ꯔꯥ?" ꯅꯨꯄꯤꯗꯨꯁꯨ ꯃꯀꯣꯛ ꯇꯞꯅ ꯍꯥꯏꯗꯨꯅ, "ꯂꯩꯇꯦ, ꯇꯨꯝꯕ ꯌꯥꯗꯕꯒꯤ ꯊꯣꯔꯛꯄꯅꯤ꯫ ꯔꯨꯝꯗꯤ ꯌꯥꯝ ꯅꯨꯡꯉꯥꯏ꯫" "ꯅꯨꯡꯉꯥꯏꯇ꯭ꯔꯁꯨ ꯍꯥꯏꯌꯨ꯫ ꯅꯪꯒꯤ ꯔꯨꯝꯒꯤ ꯂꯣꯛꯇꯣ ꯈꯤꯇꯪ ꯅꯨꯡꯉꯥꯏꯇꯕꯅꯤ꯫ ꯂꯤꯌꯣꯟꯅ ꯅꯣꯡꯃ ꯌꯨ ꯉꯥꯎꯔ ꯀꯥꯎꯕꯗ ꯇꯦꯛꯈꯤꯕꯗꯩ ꯁꯦꯝꯖꯤꯟꯕꯁꯨ ꯀꯥꯎꯔꯦ꯫ ꯂꯣꯛ ꯇꯧꯕꯗ ꯈꯔ ꯌꯦꯡꯉꯨ꯫" ꯅꯨꯄꯤꯗꯨ ꯀꯩꯝꯇ ꯈꯨꯝꯂꯛꯄꯒꯤ ꯃꯍꯨꯠ ꯁꯨꯒꯠꯂꯞ ꯇꯧꯅ ꯍꯪꯉꯤ, "ꯀꯔꯤꯒꯤꯅꯣ ꯑꯗꯨꯛ ꯉꯥꯎꯁꯤꯟꯅꯔꯤꯗꯤ? ꯗꯥ ꯔꯣꯕꯥꯔꯠ ꯍꯣꯏꯗꯤ ꯒ꯭ꯌꯥꯟ ꯇꯥꯏ꯫ ꯅꯣꯏꯅꯤꯗꯤ ꯌꯥꯝ ꯉꯥꯎꯁꯤꯟꯅꯕ ꯃꯥꯜꯂꯤ꯫ ꯌꯨꯒ ꯊꯛꯏ ꯍꯥꯏꯔꯤꯗꯣ ꯌꯥꯝ ꯉꯥꯎꯁꯤꯟꯅꯔꯝꯅꯤ ꯈꯪꯉꯤ꯫" "ꯑꯩ ꯌꯨ ꯊꯛꯇꯦ꯫" ꯈꯪꯇꯠ ꯊꯠꯂꯒ ꯈꯨꯝꯂꯛꯄ ꯃꯩꯔꯥꯕꯒꯤ ꯄꯥꯎꯈꯨꯝꯗꯨꯗ ꯂꯥꯏꯖ ꯆꯤꯟꯕꯥꯜꯗꯣ ꯈꯪꯎꯝ ꯎꯝꯁꯤꯜꯂꯤ꯫ ꯃꯩꯔꯥꯕ ꯃꯁꯥꯗꯨ ꯂꯩꯊꯣꯛꯂꯒ ꯇꯦꯔꯦꯁꯀꯤ ꯔꯦꯂꯤꯡꯗꯨꯗ ꯏꯔꯦꯟꯖꯅ ꯑꯃꯨꯛ ꯉꯥꯗꯨꯅ ꯂꯩꯈ꯭ꯔꯦ꯫ ꯂꯥꯏꯖꯁꯨ ꯉꯥꯏꯍꯥꯛ ꯇꯨꯃꯤꯟ ꯂꯦꯞꯂꯝꯂꯒ ꯇꯞꯅ ꯇꯞꯅ ꯆꯪꯁꯤꯜꯂꯛꯂꯒ ꯃꯩꯔꯥꯕꯒꯤ ꯅꯥꯀꯟꯗ ꯂꯦꯞꯄꯤ꯫ "ꯅꯁꯥ ꯀꯩꯁꯨ ꯇꯧꯗ꯭ꯔꯦꯀꯣ?" ꯂꯥꯏꯖ ꯃꯀꯣꯛ ꯅꯥꯛ ꯌꯦꯠ ꯇꯞꯅ ꯍꯥꯏ꯫ ꯑꯅꯤꯗꯨ ꯉꯥꯏꯍꯥꯛ ꯇꯨꯃꯤꯟ ꯇꯨꯃꯤꯟ ꯂꯩꯅꯩ꯫ ꯋꯥꯡꯂ ꯋꯥꯡꯂꯕ ꯕꯤꯜꯗꯤꯡꯁꯤꯡ ꯃꯩꯅ ꯄ꯭ꯔꯤꯛ ꯄ꯭ꯔꯤꯛ ꯁꯧꯕ ꯃꯈꯩ ꯉꯥꯜꯂꯤꯕꯗꯣ ꯗꯣꯂꯥꯜ ꯑꯗꯨꯗꯒꯤ ꯌꯦꯡꯕꯗꯣ ꯌꯥꯝꯅ ꯅꯨꯡꯁꯤꯅ ꯐꯖꯩ꯫ ꯑꯗꯨꯒꯨꯝꯕ ꯚ꯭ꯌꯨ ꯑꯗꯨꯗ ꯄꯨꯛꯅꯤꯡ ꯂꯨꯞꯂꯤꯕ ꯃꯩꯔꯥꯕꯒꯤ ꯋꯥꯈꯜꯗ ꯅꯨꯃꯤꯗꯥꯡꯒꯤ ꯏꯪꯅ ꯁꯤꯜꯂꯛꯄ ꯅꯨꯡꯁꯤꯠꯅ ꯈꯪꯍꯨꯝ ꯈꯪꯍꯨꯝ ꯍꯨꯝꯗꯣꯔꯛꯄ ꯂꯥꯏꯖꯒꯤ ꯂꯝ ꯍꯦꯟꯕ ꯁꯝꯂꯥꯡꯅ ꯍꯦꯛ ꯍꯦꯛ ꯄꯥꯏꯁꯤꯟꯗꯨꯅ ꯌꯦꯜꯂꯛꯏ꯫ ꯚ꯭ꯌꯨ ꯌꯦꯡꯂꯝꯕ ꯃꯩꯔꯥꯕꯗꯣ ꯂꯥꯏꯖꯗ ꯂꯩꯗꯨꯅ ꯌꯦꯡꯂꯛꯏ꯫ ꯌꯥꯝꯂꯕ ꯁꯝꯂꯥꯡ ꯑꯗꯣ ꯁꯅꯥ ꯏꯕꯦꯝꯃ ꯃꯈꯨꯠꯅ ꯇꯥꯁꯤꯜꯂꯒ ꯁꯦꯝꯖꯤꯜꯂꯤ꯫ ꯑꯗꯨ ꯎꯕꯗ ꯃꯊꯟꯇ ꯃꯣꯃꯣꯟ ꯅꯣꯛꯊꯣꯛꯂꯨꯏ꯫ ꯊꯪꯅꯕ ꯃꯤꯀꯨꯞꯇ ꯀꯔꯤꯒꯨꯝꯕ ꯑꯃ ꯅꯤꯡꯁꯤꯡꯂꯛꯂ ꯃꯥꯜꯂꯤ꯫ ꯃꯩꯔꯥꯕ ꯂꯤꯠꯂꯤꯕ ꯐꯨꯔꯤꯠꯀꯤ ꯄꯣꯀꯦꯠꯇ ꯐꯠ ꯍꯨꯝꯖꯤꯜꯂꯒ ꯄꯣꯠ ꯑꯃ ꯂꯧꯊꯣꯔꯛꯂꯒ ꯂꯥꯏꯖꯗ ꯄꯤꯔꯛꯏ꯫ "ꯁꯦ, ꯄꯤꯒꯦ ꯇꯧꯔꯒ ꯍꯦꯛꯇ ꯀꯥꯎꯕ꯫" ꯂꯥꯏꯖꯗ ꯄꯣꯠꯇꯣ ꯂꯧꯏ꯫ ꯃꯥꯒꯤ ꯄꯔꯁ ꯑꯣꯏꯔꯝꯃꯤ꯫ ꯌꯥꯝꯅ ꯆꯥꯎꯕ ꯄꯔꯁ ꯅꯠꯇꯦ, ꯌꯥꯝꯅ ꯄꯤꯛꯅ ꯄꯤꯡꯛ ꯃꯆꯨꯒꯤ ꯄꯔꯁꯅꯤ꯫ ꯃꯩꯔꯥꯕꯁꯨ ꯃꯗꯨꯗ ꯍꯥꯏꯐꯦꯠ ꯌꯦꯡꯂꯒ ꯍꯪꯉꯤ, "ꯀꯔꯤꯕꯨ ꯍꯥꯞꯄ ꯆꯟꯒꯦ ꯅꯪꯒꯤꯗꯣ?" ꯂꯥꯏꯖ ꯄꯔꯁꯇꯨ ꯃꯈꯨꯠꯅ ꯐꯠ ꯄꯥꯏꯁꯤꯜꯂ ꯌꯦꯡꯂꯛꯏ꯫ "ꯄꯄꯥꯒꯤ ꯒꯤꯐꯅꯤ꯫ ꯁꯨꯝ ꯅꯨꯡꯁꯤꯕꯒꯤ ꯑꯗꯨꯝ ꯂꯣꯏꯅꯔ ꯆꯠꯄꯅꯤ꯫ ꯁꯤ ꯌꯥꯎꯔꯗꯤ ꯄꯄꯥꯒꯤ ꯄ꯭ꯔꯣꯇꯦꯛꯁꯟ ꯐꯪꯕꯒꯨꯝꯅ ꯍꯦꯛ ꯍꯦꯛ ꯐꯥꯎꯕ꯫" ꯃꯩꯔꯥꯕ ꯒ꯭ꯌꯥꯟ ꯇꯥꯔꯦ ꯍꯥꯏꯕꯒꯨꯝ ꯃꯀꯣꯛꯇꯨ ꯇꯞꯅ ꯅꯣꯝꯃꯤ꯫ ꯃꯥꯅ ꯇꯨꯃꯤꯟ ꯂꯩꯔꯤꯉꯩ ꯂꯥꯏꯖ ꯁꯣꯔ ꯃꯄꯤ ꯍꯣꯟꯗꯣꯛꯂꯒ ꯋꯥꯔꯤꯗꯨ ꯃꯈꯥ ꯇꯥꯔꯛꯏ꯫ ꯑꯩꯈꯣꯏꯒꯤꯗꯤ ꯃꯤ ꯌꯥꯝꯗꯦ꯫ ꯏꯆꯦꯒ ꯑꯩꯒ ꯄꯄꯥꯒ ꯑꯩꯈꯣꯏ ꯑꯍꯨꯝ ꯈꯛꯇꯅꯤ꯫ ꯏꯆꯦꯁꯨ ꯗꯦꯔꯥꯗꯨꯟꯗ ꯂꯩ, ꯄꯄꯥꯁꯨ ꯊꯕꯛ ꯃꯐꯝꯗ ꯂꯩ꯫ ꯌꯨꯝꯗ ꯆꯠꯅꯤꯡꯉꯁꯨ ꯌꯨꯝꯗ ꯏꯍꯥꯡ ꯍꯥꯡꯂꯝꯅꯤ ꯈꯟꯕꯗ ꯆꯠꯅꯤꯡꯗꯦ꯫ ꯃꯃꯥꯗꯤ ꯈꯔ ꯆꯥꯟꯅꯗꯕ꯭ꯔꯥ? ꯂꯥꯏꯖ ꯅꯣꯛꯇ ꯌꯥꯗꯒꯨꯝ ꯅꯣꯛꯂꯒ, ꯃꯃꯥꯗꯤ ꯀꯨꯏꯔꯦ ꯌꯥꯝꯅ ꯀꯟꯅ ꯅꯥꯔꯝꯃꯒ ꯑꯗꯨꯝ꯫ ꯋꯥꯍꯩꯗꯨ ꯃꯈꯥ ꯁꯝꯊꯔꯛꯇ꯭ꯔꯕꯁꯨ ꯅꯨꯄꯥꯗꯨ ꯒ꯭ꯌꯥꯟ ꯑꯗꯨꯝ ꯇꯥꯈ꯭ꯔꯦ꯫ ꯑꯃꯨꯛꯁꯨ ꯀꯗꯥꯏꯗꯅꯣꯃ ꯅꯨꯡꯉꯥꯏꯇꯕ ꯏꯍꯨꯜ ꯐꯥꯎꯔꯛꯏ꯫ ꯅꯍꯥꯟ ꯂꯥꯏꯖ ꯁꯣꯛꯄ ꯅꯨꯃꯤꯠ ꯑꯗꯨꯗꯒꯤ ꯑꯅꯤꯒꯤ ꯃꯔꯛꯇ ꯂꯩꯔꯝꯕ ꯎꯅꯔꯤꯉꯩ ꯈꯠꯅꯕ ꯆꯠꯅꯕꯤ ꯑꯗꯣ ꯂꯦꯞꯈ꯭ꯔꯕꯅꯤ꯫ ꯃꯩꯔꯥꯕꯅꯁꯨ ꯑꯇꯣꯞꯄ ꯀꯅꯥꯗ ꯍꯥꯏꯗꯕ ꯋꯥ ꯀꯌꯥ ꯂꯥꯏꯖꯗ ꯍꯥꯏꯕ ꯍꯧꯔꯛꯄ, ꯂꯥꯏꯖꯅꯁꯨ ꯆꯞ ꯆꯥꯟꯅꯅ ꯇꯧꯔꯛꯄ, ꯏꯅꯛ ꯅꯛꯁꯤꯟꯅꯔꯛꯄꯒꯨꯝ ꯐꯥꯎꯔꯛꯄꯅ ꯃꯩꯔꯥꯕꯗꯣ ꯁꯅꯥ ꯏꯕꯦꯝꯃꯒꯤ ꯍꯛꯆꯤꯠ ꯂꯥꯡꯁꯤꯜꯂꯛꯂꯕ ꯃꯥꯏꯊꯣꯡ ꯑꯗꯣ ꯌꯦꯡꯂꯒ ꯍꯥꯏꯔꯛꯏ, "ꯑꯄꯣꯛꯄ ꯈꯛꯇꯅ ꯏꯃꯥꯔꯅꯦ? ꯑꯩꯈꯣꯏ ꯏꯃꯥꯗꯣ ꯏꯃꯥ ꯍꯦꯛ ꯑꯣꯏꯃꯤꯟꯅꯁꯤ꯫" ꯂꯥꯏꯖꯗꯨ ꯈꯪꯅꯣꯛ ꯅꯣꯛꯊꯣꯔꯛꯏ꯫ ꯃꯥꯅ ꯈꯣꯟꯖꯦꯜ ꯄꯤꯛꯇꯛ ꯅꯣꯛꯄꯗꯣ ꯃꯩꯔꯥꯕ ꯍꯥꯏꯐꯦꯠ ꯌꯦꯡꯂꯛꯏ꯫ ꯁꯅꯥ ꯏꯕꯦꯝꯃ ꯅꯣꯛꯃꯤ ꯅꯣꯛꯃꯤ ꯄꯥꯏꯊꯣꯛꯂꯕ ꯁꯝꯂꯥꯡ ꯑꯗꯣ ꯁꯦꯝꯖꯤꯜꯂꯤꯕꯗꯨ ꯎꯕꯗ ꯈꯟꯕ ꯍꯩꯇ꯭ꯔꯕ꯭ꯔꯥ ꯈꯜꯂꯨꯕ ꯋꯥꯈꯜ ꯀꯌꯥ ꯈꯜꯂꯛꯏ꯫ ꯑꯗꯨꯒꯨꯝꯕ ꯑꯊꯣꯠꯄ ꯃꯤꯠꯌꯦꯡ ꯑꯗꯨꯒ ꯂꯣꯏꯅꯅ ꯃꯩꯔꯥꯕ ꯂꯥꯏꯖꯕꯨ ꯆꯦꯞꯊꯔꯞ ꯌꯦꯡꯂꯒ ꯌꯥꯝꯅ ꯇꯞꯅ ꯍꯥꯏꯔꯛꯏ, "ꯅꯪꯒꯤ ꯁꯝꯗꯣ ꯌꯥꯝ ꯐꯖꯩ꯫ ꯁꯥꯡꯕꯗꯣ ꯅꯪꯉꯣꯟꯗ ꯄꯛꯆꯩ꯫" ꯅꯨꯄꯤꯗꯨ ꯃꯥꯏꯊꯣꯡ ꯈꯪꯉꯥꯡ ꯉꯥꯡꯁꯤꯜꯂꯤ꯫ ꯌꯥꯝꯂꯕ ꯁꯝꯂꯥꯡꯗꯣ ꯑꯃꯨꯛꯇꯪ ꯇꯥꯁꯤꯜꯂꯒ ꯄꯨꯔꯛꯂꯒ ꯑꯣꯏꯔꯣꯝꯗ ꯄꯨꯟꯅ ꯊꯥꯗꯩ꯫ ꯑꯗꯨꯒ ꯇꯞꯂꯞ ꯈꯨꯝꯃꯤ, "ꯃꯃꯥ ꯂꯩꯔꯤꯉꯩꯗ ꯁꯝ ꯌꯥꯝ ꯁꯦꯝꯕꯤꯔꯝꯃꯤ꯫ ꯊꯥꯎ ꯐꯖꯅ ꯇꯩꯔꯒ ꯇꯣꯏꯅ ꯇꯣꯏꯅ ꯍꯥꯠꯄꯤ꯫ ꯃꯃꯥꯁꯦ ꯁꯝ ꯌꯥꯝ ꯁꯥꯡꯕ ꯄꯥꯝꯃꯤ꯫ ꯑꯩꯈꯣꯏ ꯏꯆꯦꯁꯨ ꯁꯥꯡꯉꯤ꯫ ꯄꯄꯥꯅꯗꯤ ꯇꯦꯟꯅ ꯀꯛꯁꯤ ꯍꯥꯏ꯫ ꯃꯆꯤꯟꯅ ꯊꯣꯛꯅ ꯍꯥꯏꯗ꯭ꯔꯁꯨ ꯄꯄꯥꯗꯤ ꯃꯆꯥꯅꯨꯄꯥ ꯄꯥꯝꯕꯅꯤ꯫ ꯑꯩꯈꯣꯏꯅ ꯅꯨꯄꯤ ꯑꯣꯏꯕꯅꯤꯅ ꯅꯨꯄꯥ ꯃꯥꯜꯍꯟꯅꯤꯡꯕꯖꯥꯠꯅꯤ꯫ ꯈꯪꯗꯦ, ꯃꯤꯁꯤꯡꯁꯦ ꯑꯉꯥꯡ ꯃꯌꯥꯝ ꯃꯔꯛꯇ ꯅꯨꯄꯤꯅ ꯃꯔꯛꯇ ꯌꯥꯎꯔꯁꯨ ꯅꯨꯄꯤ ꯉꯥꯛꯇ ꯑꯣꯏꯕꯁꯦ ꯍꯦꯛ ꯄꯥꯝꯒꯟꯗꯦꯗꯅ꯫" ꯂꯥꯏꯖꯅ ꯃꯥꯕꯨ ꯀꯝꯐꯣꯔꯇꯦꯕꯜ ꯑꯣꯏꯕꯒꯤ ꯉꯥꯡꯊꯣꯔꯛꯄ ꯑꯗꯣ ꯃꯩꯔꯥꯕ ꯌꯥꯝꯅ ꯇꯥꯕ ꯅꯨꯡꯉꯥꯏꯔꯛꯄꯒꯨꯝ ꯇꯧꯏ꯫ ꯑꯣꯏ ꯑꯥ ꯍꯥꯏꯕꯗꯒꯤ ꯑꯍꯦꯟꯕ ꯋꯥ ꯃꯤꯉꯣꯟꯗ ꯉꯥꯡꯕ ꯍꯩꯇꯕ ꯃꯥꯁꯨ ꯅꯨꯄꯤꯗꯨꯒꯤ ꯆꯤꯔꯣꯜꯗꯨꯗ ꯇꯨꯡ ꯏꯟꯗꯨꯅ ꯈꯨꯝꯂꯛꯏ, ꯀꯅꯥꯅ ꯄꯥꯝꯗꯦ ꯍꯥꯏꯔꯤꯕ? ꯑꯩꯗꯤ ꯅꯨꯄꯤ ꯄꯥꯝꯃꯤ꯫ ꯑꯉꯥꯡ ꯅꯨꯄꯤꯁꯦ ꯌꯥꯝ ꯅꯨꯡꯁꯤ꯫ ꯑꯗꯨꯒꯨꯝꯕ ꯐꯦꯃꯤꯂꯤ ꯑꯃꯒꯤ ꯂꯥꯏꯐ ꯑꯃ ꯑꯩꯒꯤꯁꯨ ꯂꯥꯏꯕꯛꯇ ꯇꯝꯕꯤꯔꯝꯃꯗꯤ ꯑꯩꯗꯤ ꯑꯉꯥꯡ ꯅꯨꯄꯤ ꯄꯥꯝꯃꯤ꯫" ꯂꯥꯏꯖ ꯅꯣꯛꯃꯤ ꯅꯣꯛꯃꯤ ꯃꯀꯣꯛ ꯇꯞꯅ ꯅꯣꯝꯃꯤ꯫ ꯉꯁꯤꯁꯨ ꯃꯍꯧꯁꯥꯒꯨꯝ ꯆꯤꯝꯕꯥꯜꯗ ꯃꯣꯃꯣꯟ ꯅꯣꯛꯈꯤ꯫ ꯑꯗꯨꯕꯨ ꯍꯧꯖꯤꯛꯇ ꯇꯥꯔꯛꯏ ꯈꯣꯟꯖꯦꯜꯗꯣ, ꯔꯣꯀꯤꯅ ꯃꯥꯕꯨ ꯀꯧꯔꯤꯕꯗꯣ꯫ ꯃꯪꯂꯥꯟꯗ ꯇꯥꯎꯔꯨꯔꯕ ꯃꯁꯥꯗꯣ ꯏꯊꯛ ꯊꯛꯀꯠꯅ ꯌꯦꯡꯂꯛꯄꯅꯤ꯫ ꯑꯗꯨꯕꯨ ꯔꯣꯀꯤ ꯂꯥꯏꯖꯒꯤ ꯅꯥꯀꯟꯗ ꯂꯦꯞꯂꯒ ꯏꯇꯞ ꯇꯞꯅ ꯍꯥꯏꯔꯛꯏ, "ꯅꯪꯕꯨ ꯀꯔꯤ ꯈꯜꯂꯨꯔꯤꯅꯣ? ꯑꯉꯥꯡꯗꯨꯁꯨ ꯌꯥꯝꯅ ꯋꯥꯅ ꯇꯨꯝꯃꯤ꯫ ꯀꯗꯥꯏ, ꯑꯩꯉꯣꯟꯗ ꯄꯤꯔꯛꯑꯣ꯫ ꯑꯩ ꯉꯥꯏꯍꯥꯛ ꯄꯝꯃꯒ ꯏꯔꯦꯟꯖꯅ ꯍꯤꯞꯍꯟꯒꯦ꯫" ꯋꯥꯍꯩꯗꯨꯗ ꯂꯥꯏꯖ ꯊꯣꯏꯕꯤꯗ ꯌꯦꯡꯂꯛꯏ꯫ ꯍꯥꯏꯅ ꯍꯥꯏꯅ ꯊꯣꯏꯕꯤ ꯇꯨꯝꯊꯗꯨꯅ ꯂꯩꯔꯝꯂꯦ꯫ ꯂꯥꯏꯖ ꯆꯪꯁꯤꯜꯂꯒ ꯊꯣꯏꯕꯤꯕꯨ ꯇꯞꯅ ꯊꯝꯂꯦ꯫ ꯑꯋꯥꯠꯄ ꯅꯤꯡꯊꯤꯅ ꯌꯦꯡꯂꯝꯂꯒ ꯔꯣꯀꯤꯗ ꯑꯃꯨꯛ ꯑꯣꯟꯁꯤꯜꯂꯛꯏ꯫ "ꯗꯥ ꯔꯣꯀꯤ, ꯂꯥꯛꯄꯒ ꯚꯥꯞ ꯑꯣꯏꯍꯧꯗꯦ꯫ ꯀꯌꯥꯝ ꯀꯨꯏꯔꯒꯦ ꯂꯥꯛꯄ?" ꯔꯣꯀꯤ ꯆꯪꯁꯤꯜꯂꯒ ꯐꯃꯨꯡ ꯅꯥꯀꯟꯒꯤ ꯆꯤꯌꯔꯗꯨꯗ ꯐꯝꯊꯩ꯫ "ꯀꯨꯏꯗ꯭ꯔꯤꯗ, ꯉꯥꯏꯍꯥꯛꯇꯅꯤ꯫ ꯑꯇꯩ ꯂꯥꯏꯔꯤ ꯊꯣꯏꯕꯤꯁꯤ ꯀꯔꯤ ꯍꯥꯏꯔꯦ? ꯃꯁꯥ ꯁꯥꯒꯠꯄꯗꯤ ꯍꯜꯂꯕ꯭ꯔꯥ?" "ꯐꯥꯔꯦꯅ ꯀꯣꯏꯆꯦꯟ ꯆꯦꯜꯂꯒ ꯈꯔ ꯁꯥꯟꯅꯔꯨꯔ ꯃꯥꯜꯂꯦ꯫ ꯉꯁꯥꯏꯁꯨ ꯐꯥꯔꯁ ꯐ꯭ꯂꯣꯔ ꯐꯥꯎ ꯀꯨꯝꯃꯒ ꯂꯩꯔꯝꯃꯤ꯫ ꯅꯨꯡꯁꯤꯠꯅ ꯈꯔ ꯆꯥꯔꯨꯕꯒꯤ ꯑꯃꯨꯛ ꯍꯧꯔꯛꯄꯅꯤ꯫ ꯍꯧꯖꯤꯛꯄꯨꯗꯤ ꯐꯅꯕꯨ ꯏꯪꯊꯔꯦ꯫" ꯔꯣꯀꯤ ꯄꯥꯈꯠꯂꯞ ꯆꯩꯔꯛꯏ ꯇꯞꯅ꯫ "ꯅꯪ ꯁꯪꯗ꯭ꯔꯁꯨ ꯑꯩ ꯂꯩꯔꯤ꯫ ꯁꯅꯥ, ꯍꯌꯦꯡꯈꯩꯗꯤ ꯑꯉꯥꯡ ꯃꯊꯟꯇ ꯄꯪꯊꯥ ꯊꯥꯗꯣꯛꯀꯅꯨ꯫ ꯈꯤꯇꯗ ꯁꯣꯏꯔꯗꯤ ꯀꯝꯗꯧꯅꯤ?" ꯂꯥꯏꯖ ꯈꯨꯝꯂꯨꯗ꯭ꯔꯦ꯫ ꯃꯥꯅ ꯎꯠꯈꯤꯕ ꯃꯑꯣꯡ, ꯍꯧꯈꯤꯕ ꯃꯇꯝ ꯑꯃꯗ ꯔꯣꯀꯤꯕꯨ ꯏꯀꯥꯏꯕ ꯄꯤꯈꯤꯕ, ꯑꯗꯨꯒ ꯔꯣꯀꯤꯅ ꯀꯔꯤꯁꯨ ꯈꯟꯗꯅ ꯉꯁꯤ ꯐꯥꯎꯕ ꯃꯥꯒꯤꯗꯃꯛ ꯂꯩꯔꯤꯕꯁꯦ ꯈꯜꯂꯨꯕꯗ ꯃꯄꯨꯛꯅꯤꯡꯗ ꯂꯥꯏꯖ ꯔꯣꯀꯤꯕꯨ ꯊꯥꯒꯠꯄ ꯄꯣꯛꯆꯔꯤꯕꯅꯤ꯫ ꯔꯣꯀꯤꯅ ꯆꯝꯊꯣꯔꯛꯄꯅ ꯏꯆꯝ ꯆꯝꯅ ꯃꯔꯨꯞ ꯑꯃꯒꯨꯝ ꯂꯣꯏꯅꯔꯕꯁꯨ, ꯊꯣꯏꯕꯤꯒꯤ ꯃꯇꯥꯡꯗꯗꯤ ꯔꯣꯀꯤꯕꯨ ꯄꯨꯁꯤꯟꯕꯗꯤ ꯂꯥꯏꯖꯅ ꯄꯥꯝꯗꯦ꯫ ꯑꯗꯨꯕꯨ ꯃꯇꯥꯡꯅ ꯌꯥꯗ꯭ꯔꯕꯗ ꯔꯣꯀꯤꯒꯤ ꯃꯇꯦꯡꯁꯨ ꯍꯦꯛ ꯍꯦꯛ ꯂꯧꯕꯅꯤ꯫ ꯍꯥꯏꯅ ꯍꯥꯏꯅ ꯔꯣꯀꯤ ꯂꯥꯏꯖꯕꯨ ꯃꯨꯟꯅ ꯌꯦꯡꯂꯒ, "ꯍꯌꯦꯡꯁꯤ ꯗ꯭ꯌꯨꯇꯤ ꯆꯠꯀꯗꯕ ꯑꯣꯏꯔꯝꯒꯅꯤ꯫ ꯅꯪ ꯉꯥꯛ ꯄꯣꯊꯥꯔꯣ꯫ ꯊꯣꯏꯕꯤꯁꯦ ꯑꯩ ꯌꯦꯡꯕꯤꯔꯒꯦ꯫ ꯆꯠꯂꯣ, ꯁꯅꯥ, ꯂꯝ ꯍꯦꯟꯒꯅꯨ꯫ ꯅꯁꯥꯗꯣ ꯌꯥꯝ ꯆꯣꯛꯊꯅ ꯎꯔꯦ꯫" ꯂꯥꯏꯖ ꯌꯥꯔꯅꯤ ꯍꯥꯏꯕꯒꯨꯝ ꯈꯨꯝꯒꯦ ꯈꯟꯅ ꯆꯤꯝꯕꯥꯜꯗꯣ ꯀꯥꯡꯂꯛꯄꯅꯤ꯫ ꯑꯗꯨꯕꯨ ꯉꯁꯤꯁꯨ ꯍꯥꯏꯅꯤꯡꯂꯝꯕ ꯋꯥꯍꯩꯗꯣ ꯃꯥꯒꯤ ꯂꯥꯛꯂꯤꯕ ꯐꯣꯟ ꯑꯗꯨꯅ ꯊꯠꯈ꯭ꯔꯦ꯫ ꯄꯟꯊꯕ ꯇꯧꯔꯝꯗ ꯂꯥꯏꯖꯥ ꯐꯣꯟꯗꯨ ꯄꯥꯏꯈꯠꯂꯤ꯫ "ꯅꯥꯎꯕ, ꯑꯊꯦꯡꯕꯁꯤꯗ ꯀꯔꯤ ꯂꯩꯔꯦ?" ꯅꯥꯎꯕ ꯁꯦꯀꯦꯟ ꯈꯔ ꯇꯨꯃꯤꯟ ꯂꯩꯔꯝꯂꯒ ꯏꯇꯞ ꯇꯞꯅ ꯍꯥꯏꯔꯛꯏ, "ꯃꯦꯝ, ꯍꯣꯇꯦꯜ ꯁꯤꯔꯣꯏꯗ ꯅꯨꯄꯤ ꯑꯃꯒꯤ ꯑꯁꯤꯕ ꯍꯛꯆꯥꯡ ꯂꯩꯔꯝꯃꯤ꯫" ꯂꯥꯏꯖꯥ ꯐꯨꯛ ꯍꯧꯒꯠꯇꯨꯅ ꯂꯦꯞꯄꯤ꯫ "ꯗꯤꯇꯦꯜꯁ ꯍꯥꯏꯌꯨ ꯅꯥꯎꯕ꯫" ꯅꯥꯎꯕꯁꯨ ꯑꯗꯨꯃꯛ ꯇꯨꯃꯤꯟ ꯂꯩꯔꯨꯔꯒ ꯌꯥꯝꯅ ꯇꯞꯅ ꯍꯥꯏꯔꯛꯏ, "ꯔꯦꯞ ꯑꯦꯟ ꯕ꯭ꯔꯨꯇꯦꯂꯤ ꯃꯔꯗꯔꯅꯤ꯫ ꯃꯁꯥꯗꯣ ꯌꯦꯡꯕ ꯌꯥꯗ꯭ꯔꯦ ꯍꯥꯏ꯫ ꯃꯦꯝ, ꯊꯨꯅ ꯌꯧꯁꯤꯟꯕꯤꯔꯛꯎ꯫" ꯍꯥꯏꯔꯝꯂꯒ ꯐꯣꯟ ꯊꯝꯈ꯭ꯔꯦ ꯅꯥꯎꯕ꯫ ꯂꯥꯏꯖꯥ ꯇꯧꯐꯝ ꯈꯪꯗ ꯉꯥꯏꯍꯥꯛ ꯇꯨꯃꯤꯟ ꯂꯩ꯫ ꯑꯁꯨꯛ ꯁꯦꯟꯁꯤꯇꯤꯚ ꯑꯣꯏꯕ ꯀꯦꯁ ꯑꯃ ꯂꯥꯛꯂꯒ ꯃꯥ ꯇꯨꯃꯤꯟꯅ ꯂꯩꯊꯣꯛꯄ ꯉꯝꯂꯣꯏꯗꯧꯔꯤ꯫ ꯃꯔꯝꯁꯤꯅ ꯈꯟꯕ ꯌꯥꯕ ꯈꯜꯂꯝꯂꯒ ꯂꯥꯏꯖꯥ ꯔꯣꯀꯤꯗ ꯐꯠ ꯑꯣꯟꯁꯤꯜꯂꯛꯏ꯫ "ꯗꯥ ꯔꯣꯀꯤ, ꯊꯣꯏꯕꯤꯁꯦ ꯈꯔ ꯌꯦꯡꯕꯤꯔꯝꯃꯨ꯫ ꯆꯠꯇꯕ ꯌꯥꯗꯕ ꯀꯦꯁ ꯑꯃ ꯂꯩꯔꯦ꯫ ꯑꯩ ꯌꯥꯝ ꯊꯨꯅ ꯂꯥꯛꯅꯕ ꯇꯧꯒꯦ꯫" ꯔꯣꯀꯤ ꯅꯣꯛꯃꯤ ꯅꯣꯛꯃꯤ ꯅꯥꯀꯟꯗ ꯂꯩꯔꯤꯕ ꯂꯥꯏꯖꯥꯒꯤ ꯕꯦꯒꯇꯣ ꯂꯥꯝꯂꯒ ꯄꯤꯔꯛꯏ꯫ "ꯑꯩ ꯂꯩꯔꯤꯁꯤꯗꯤ ꯁꯅꯥ, ꯊꯣꯏꯕꯤꯒꯤ ꯋꯥꯔꯨꯅꯨ꯫" ꯁꯤ ꯍꯥꯏꯗꯨꯅ ꯇꯨꯝꯂꯤꯕ ꯊꯣꯏꯕꯤꯗ ꯅꯣꯛꯃꯤ ꯅꯣꯛꯃꯤ ꯌꯦꯡꯂꯛꯏ꯫ ꯀꯨꯡꯅ ꯁꯤꯠꯄ ꯃꯥꯂꯪꯅ ꯍꯨꯝꯗꯨꯅ ꯄꯨꯔꯛꯏ ꯃꯄꯥꯎ꯫ ꯐꯖꯕ ꯃꯄꯥꯎ, ꯑꯊꯤꯕ ꯃꯄꯥꯎ, ꯑꯍꯥꯎꯕ ꯃꯄꯥꯎ, ꯑꯃꯨꯛꯁꯨ ꯍꯥꯎꯇꯕ ꯃꯄꯥꯎ ꯑꯃ꯫ ꯃꯣꯠꯂꯕ ꯁꯃꯥꯖ, ꯂꯩꯅꯝ ꯆꯦꯟꯗ꯭ꯔꯕ, ꯂꯩꯍꯥꯎ ꯌꯥꯎꯗ꯭ꯔꯕ ꯃꯥꯂꯦꯝ ꯑꯃꯗ ꯆꯣꯡꯈꯠꯂꯛꯄ ꯃꯌꯣꯟꯅꯤ ꯂꯣꯏꯅꯥꯏꯗꯕ꯫ ꯃꯤꯑꯣꯏꯕ ꯍꯥꯏꯕ ꯅꯈꯣꯏ ꯑꯁꯨꯃꯛ ꯇꯝꯊꯤꯕ ꯁꯥ ꯑꯃ ꯂꯩꯔꯝꯒꯗ꯭ꯔꯥ? ꯍꯥꯏꯅꯩ, ꯁꯣꯟꯅꯩ ꯎꯊꯛꯇ ꯇꯣꯡꯕ ꯆꯦꯛꯂꯥꯁꯤꯡꯅ꯫ ꯁꯤꯔꯨꯏ ꯍꯣꯇꯦꯜ ꯌꯧꯁꯤꯜꯂꯛꯂꯦ꯫ ꯄꯥꯎ ꯑꯗꯨ ꯃꯈꯣꯏ ꯃꯁꯦꯜ ꯈꯛꯇꯒꯤ ꯄꯥꯎ ꯑꯣꯏꯕꯅ ꯃꯦꯗꯤꯌꯥ ꯂꯩꯔꯝꯗ꯭ꯔꯤ꯫ ꯃꯥꯅ ꯍꯦꯛ ꯆꯪꯉꯛꯄꯒ ꯍꯥꯟꯅꯅ ꯂꯩꯔꯝꯕꯁꯤꯡꯗꯨꯅ ꯃꯥꯕꯨ ꯎꯏ꯫ ꯅꯥꯎꯕꯅꯆꯤꯡꯕ ꯃꯥꯒꯤ ꯇꯤꯝ ꯍꯣꯇꯦꯜ ꯃꯈꯥꯗ ꯂꯩꯔꯝꯃꯤ꯫ ꯐ꯭ꯂꯣꯔꯗꯨ ꯇꯝꯅ ꯄꯨꯟꯅ ꯀꯥꯈꯠꯂꯛꯂꯦ꯫ ꯔꯨꯝ ꯑꯗꯨꯒꯤ ꯃꯃꯥꯡꯗ ꯂꯩꯔꯝꯂꯤꯕ ꯃꯤꯁꯤꯡꯗꯨꯅ ꯂꯥꯏꯖꯥꯕꯨ ꯁꯂꯥꯝ ꯇꯧꯗꯨꯅ ꯑꯣꯛꯏ꯫ ꯊꯣꯡꯖꯤꯜ ꯍꯦꯛ ꯌꯧꯕꯒ ꯂꯥꯏꯖꯥ ꯃꯈꯨꯠ ꯇꯤꯡꯊꯣꯔꯛꯏ꯫ "ꯅꯥꯎꯕ, ꯒ꯭ꯂꯕꯁ!" ꯅꯨꯄꯥ ꯑꯃꯅ ꯒ꯭ꯂꯕꯁ ꯂꯥꯜꯂꯛꯏ꯫ ꯂꯥꯏꯖꯥ ꯒ꯭ꯂꯕꯁꯇꯣ ꯎꯞꯁꯤꯟ ꯎꯞꯁꯤꯟꯅ ꯍꯥꯏꯔꯝꯃꯤ, "ꯐ꯭ꯂꯣꯔꯁꯤꯃ ꯔꯦꯁꯇ꯭ꯔꯤꯛꯇꯦꯗ ꯊꯝꯃꯨ꯫ ꯌꯥꯔꯤꯈꯩ ꯑꯇꯣꯞꯄ ꯃꯤ ꯆꯪꯍꯟꯒꯅꯨ꯫ ꯃꯦꯗꯤꯌꯥꯗ ꯄꯥꯎ ꯌꯧꯈꯤꯕ ꯌꯥꯔꯣꯏ꯫" ꯃꯗꯨ ꯁꯤꯟꯅꯔꯝꯂꯒ ꯃꯔꯤ ꯃꯔꯤ ꯆꯪꯉꯛꯂꯦ꯫ ꯄꯨꯂꯤꯁ ꯑꯃꯅ ꯂꯝꯖꯤꯡꯂꯒ ꯋꯥꯁꯔꯨꯝ ꯂꯣꯝꯗ ꯂꯥꯛꯂꯦ꯫ ꯑꯗꯨꯕꯨ ꯂꯥꯏꯖꯅ ꯃꯐꯝꯗꯨꯗ ꯈꯣꯡ ꯍꯦꯛ ꯊꯥꯡꯖꯤꯟꯕꯒ ꯀꯣꯛꯇꯒꯤ ꯇꯣꯟ ꯐꯥꯎꯕ ꯇꯨ ꯆꯨꯡꯈ꯭ꯔꯦ꯫ ꯃꯗꯨꯗꯤ ꯊꯋꯥꯏ ꯌꯥꯎꯗ꯭ꯔꯕ, ꯃꯄꯤ ꯊꯣꯡꯗ꯭ꯔꯕ ꯅꯨꯄꯤ ꯑꯗꯨꯒꯤ ꯍꯛꯆꯥꯡ ꯑꯗꯣ ꯏꯁꯤꯡ ꯌꯥꯎꯗꯕ ꯕꯥꯊꯇꯕ ꯑꯗꯨꯗ ꯐꯗ꯭ꯔꯥꯛ ꯇꯥꯗꯨꯅ ꯂꯩꯔꯤ꯫ ꯀꯣꯛꯇꯒꯤ ꯆꯦꯟꯊꯔꯛꯄ ꯏꯅ ꯂꯩꯃꯥꯏꯗ ꯇꯞ ꯇꯞ ꯇꯥꯔꯤ꯫ ꯅꯨꯄꯤꯒꯤ ꯍꯛꯆꯥꯡ ꯊꯣꯡꯗꯒꯤ ꯇꯞ ꯇꯞ ꯇꯥꯔꯤꯕ ꯏꯈꯦꯡꯅ ꯉꯧꯔꯣꯛ ꯉꯧꯕ ꯕꯥꯊꯇꯕ ꯑꯗꯨꯒꯤ ꯃꯐꯝ ꯈꯨꯗꯤꯡ ꯆꯥꯏꯊꯣꯛꯂꯤ꯫ ꯈꯨꯗꯛ ꯑꯗꯨꯗ ꯍꯧꯔꯛꯄ ꯏꯍꯨꯜꯗꯣ ꯐꯥꯊꯅꯕ ꯍꯣꯠꯅꯕꯗ ꯂꯥꯏꯖ ꯑꯋꯥꯕ ꯑꯃꯗꯤ ꯑꯣꯏ꯫ ꯑꯗꯨꯕꯨ ꯑꯁꯤꯒꯨꯝꯂꯕ ꯇꯝꯊꯤꯕ ꯀꯌꯥ ꯑꯃ ꯊꯦꯡꯅꯔꯨꯔꯒꯅꯤ ꯍꯥꯏꯗꯨꯅ ꯊꯣꯔꯛꯂꯕ ꯊꯋꯥꯏ ꯑꯃ ꯑꯣꯏꯕꯅ ꯃꯇꯤꯟ ꯌꯣꯠꯊꯗꯨꯅ ꯈꯥꯡꯉꯤ꯫ ꯑꯗꯨꯕꯨ ꯊꯪꯅꯕ ꯃꯤꯀꯨꯞꯇ ꯂꯩꯔꯝꯕ ꯄꯨꯂꯤꯁꯁꯤꯡꯗꯨꯗ ꯌꯥꯝꯅ ꯁꯥꯎꯅ ꯑꯣꯟꯁꯤꯜꯂꯛꯏ꯫ ꯗꯦꯗ ꯕꯣꯗꯤꯗ ꯀꯔꯝꯕ ꯔꯦꯁꯄꯦꯛ ꯎꯠꯀꯅꯤ ꯈꯪꯗꯕ꯭ꯔꯥ ꯅꯣꯏ? ꯐꯤ ꯊꯣꯡꯗꯕ ꯍꯛꯆꯥꯡ, ꯑꯗꯨꯁꯨ ꯅꯨꯄꯤꯒꯤ꯫ ꯐꯅꯃꯛ ꯐꯤꯕꯝ ꯆꯥꯗꯅ ꯂꯩꯔꯁꯨ ꯅꯣꯏ ꯑꯃ ꯆꯪꯁꯤꯜꯂꯒ ꯀꯣꯚꯔ ꯇꯧꯁꯤꯟꯕꯤꯔꯝꯕ ꯀꯌꯥꯃꯨꯛ ꯀꯥꯏꯒꯦ? ꯅꯨꯄꯥ ꯑꯃꯅ ꯈꯨꯝꯂꯛꯏ, "ꯃꯦꯗꯥꯝ, ꯑꯩꯈꯣꯏ..." ꯑꯗꯨꯕꯨ ꯋꯥꯍꯩꯗꯨꯒꯤ ꯃꯈꯥ ꯇꯥꯍꯟꯗ ꯂꯥꯏꯖꯅ ꯁꯥꯎꯅ ꯂꯥꯎꯔꯛꯏ, "ꯇꯥꯅꯤꯡꯗꯦ! ꯃꯈꯜ ꯑꯃꯠꯇꯒꯤ ꯑꯦꯛꯁꯀ꯭ꯌꯨꯁꯅ ꯅꯣꯏꯒꯤ ꯑꯁꯣꯏꯕ ꯋꯥꯈꯜꯗꯣ ꯀꯨꯞꯁꯤꯟꯕ ꯌꯥꯔꯣꯏ꯫ ꯄꯕ꯭ꯂꯤꯛ ꯁꯔꯚꯤꯁꯇ ꯂꯩꯕ ꯅꯣꯏꯅ ꯑꯗꯨꯛ ꯌꯥꯝ ꯒ꯭ꯌꯥꯟ ꯃꯦꯟ ꯇꯥꯗꯕ!" ꯁꯤ ꯍꯥꯏꯗꯨꯅ ꯃꯌꯥꯝꯗꯨꯗ ꯑꯃꯨꯛꯇꯪ ꯁꯥꯎꯅ ꯌꯦꯡꯂꯝꯂꯒ ꯂꯥꯏꯖ ꯃꯥꯅ ꯏꯜꯂꯛꯂꯤꯕ ꯑꯃꯨꯕ ꯃꯆꯨꯒꯤ ꯁꯣꯜꯗꯣ ꯂꯧꯊꯣꯛꯏ꯫ ꯇꯍꯥ ꯇꯍꯥ ꯆꯪꯁꯤꯜꯂꯒ ꯅꯨꯄꯤꯗꯨꯒꯤ ꯐꯤ ꯊꯣꯡꯗ꯭ꯔꯕ ꯍꯛꯆꯥꯡꯗꯨꯗ ꯀꯨꯞꯁꯤꯟꯕꯤ꯫ ꯌꯦꯡꯍꯩꯗ꯭ꯔꯕ ꯐꯤꯕꯝ ꯑꯗꯨ ꯃꯨꯟꯅ ꯌꯦꯡꯉꯤ ꯂꯥꯏꯖ꯫ ꯅꯨꯄꯤ ꯑꯗꯣ ꯃꯤꯠ ꯎꯏꯁꯤꯜꯂꯝꯗꯦ, ꯄꯥꯡꯂꯒ ꯁꯤꯔꯝꯃꯤ꯫ ꯌꯦꯡꯕꯗ ꯃꯉꯣꯟꯗꯒꯤ ꯈꯖꯤꯛꯇꯪ ꯃꯈꯥ ꯑꯣꯏꯒꯅꯤ꯫ ꯏꯅꯧ ꯅꯧꯕ ꯍꯛꯆꯥꯡ ꯑꯃꯗꯤ ꯃꯥꯏꯊꯣꯡꯗ ꯇꯥꯔꯤꯕ ꯗꯥꯛꯐꯝ꯫ ꯗꯥꯛꯐꯝ ꯑꯗꯨ ꯌꯦꯡꯕ ꯉꯝꯗ ꯃꯃꯥꯏꯗꯣ ꯐꯠ ꯂꯩꯊꯣꯔꯛꯂꯒ ꯃꯥꯒꯤ ꯇꯤꯝꯗ ꯌꯦꯡꯂꯛꯏ꯫ "ꯍꯛꯆꯥꯡ ꯂꯧꯈꯠꯄꯗꯤ ꯌꯧꯔꯛꯀꯗꯕ ꯀꯌꯥꯝ ꯋꯥꯠꯂꯤ?" "ꯂꯝꯕꯤꯗ ꯂꯩꯔꯦ ꯃꯦꯝ, ꯑꯊꯨꯕꯗ ꯌꯧꯁꯤꯜꯂꯛꯑꯅꯤ ꯇꯥꯛꯄꯤꯔꯛꯏ꯫" ꯂꯥꯏꯖ ꯅꯨꯄꯤꯗꯨꯗ ꯑꯃꯨꯛꯇꯪ ꯌꯦꯡꯂꯝꯂꯒ ꯋꯥꯁꯔꯨꯝꯗꯒꯤ ꯄ꯭ꯔꯞ ꯄ꯭ꯔꯞ ꯊꯣꯔꯛꯏ꯫ ꯂꯤꯚꯤꯡ ꯔꯨꯝ ꯑꯗꯨ ꯍꯦꯛ ꯌꯧꯔꯛꯄꯒ ꯍꯥꯟꯅꯅ ꯂꯩꯔꯝꯕ ꯄꯨꯂꯤꯁ ꯑꯃ ꯃꯄꯥꯟꯗꯒꯤ ꯆꯪꯉꯛꯇꯨꯅ ꯍꯥꯏꯔꯛꯏ, "ꯃꯦꯝ, ꯅꯨꯄꯤꯁꯤ ꯀꯛꯆꯤꯡꯂꯣꯝꯗꯒꯤꯅꯤ, ꯃꯃꯤꯡ ꯄꯨꯔꯅꯤꯃꯥ ꯀꯧꯏ꯫ ꯆꯞ ꯆꯥꯕ ꯂꯩꯀꯥꯏꯗꯨꯒꯤ ꯗꯤꯇꯦꯜꯁ ꯏꯟꯐꯣꯔꯃꯦꯁꯟ ꯑꯩꯒꯤ ꯇꯤꯝꯅ ꯄꯤꯔꯛꯀꯅꯤ꯫" "ꯍꯣꯇꯦꯜꯗꯒꯤ ꯐꯪꯕ ꯏꯟꯐꯣꯔꯃꯦꯁꯟꯗꯤ? ꯃꯣꯏ ꯐꯖꯅ ꯀꯣꯑꯣꯄꯔꯦꯁꯟ ꯄꯤꯕ꯭ꯔꯥ? ꯃꯇꯧ ꯀꯔꯝꯅ ꯆꯪꯈꯤꯕ, ꯀꯅꯥꯒ ꯂꯣꯏꯅꯔꯛꯄ ꯍꯥꯏꯕꯒꯤ ꯔꯦꯀꯣꯔꯠꯇꯣ ꯑꯩꯈꯣꯏ ꯗꯔꯀꯥꯔ ꯇꯥꯏ꯫" ꯅꯨꯄꯥꯗꯨ ꯃꯀꯣꯛ ꯅꯣꯝꯂꯒ, "ꯍꯣꯏ ꯃꯦꯗꯥꯝ, ꯑꯗꯨꯗ ꯅꯨꯄꯤꯁꯤ ꯍꯣꯇꯦꯜ ꯃꯄꯨ ꯑꯗꯨꯒꯤ ꯒꯔꯜꯐ꯭ꯔꯦꯟꯅꯤ꯫ ꯃꯔꯝꯁꯤꯅ ꯃꯥ ꯆꯪꯕꯗ ꯑꯗꯨꯒꯨꯝꯕ ꯍꯣꯇꯦꯜꯒꯤ ꯔꯨꯜꯁ ꯑꯦꯟ ꯔꯦꯒꯨꯂꯦꯁꯟ ꯂꯩꯇꯦ꯫ ꯃꯈꯣꯏꯅ ꯍꯥꯏꯕꯒꯤ ꯃꯇꯨꯡ ꯏꯟꯅ ꯅꯨꯄꯤꯁꯤ ꯉꯔꯥꯡꯗꯒꯤ ꯍꯣꯇꯦꯜꯁꯤꯗ ꯂꯩꯔꯦ꯫ ꯅꯨꯄꯥꯗꯤ, ꯍꯥꯏꯕꯗꯤ ꯃꯥꯒꯤ ꯕꯣꯏꯐ꯭ꯔꯦꯟ, ꯅꯨꯄꯥꯗꯨꯗꯤ ꯗꯦꯜꯂꯤꯗ ꯃꯤꯇꯤꯡ ꯌꯥꯎꯒꯅꯤ ꯍꯥꯏꯗꯨꯅ ꯆꯠꯈꯤꯕꯗꯒꯤ 3 ꯗꯦꯖꯃꯨꯛꯀꯤ ꯃꯃꯥꯡꯗꯒꯤ ꯑꯥꯎꯠ ꯑꯣꯐ ꯁ꯭ꯇꯦꯁꯟ ꯑꯣꯏꯈ꯭ꯔꯦ ꯍꯥꯏ꯫ ꯂꯥꯏꯖ ꯆꯤꯝꯕꯥꯜ ꯑꯅꯤ ꯇꯛꯅꯗꯨꯅ ꯉꯥꯏꯍꯥꯛ ꯋꯥꯈꯜ ꯈꯜꯂꯒ ꯍꯥꯏꯔꯛꯏ, "ꯃꯗꯨ ꯀꯌꯥꯃꯨꯛ ꯆꯨꯝꯂꯕ ꯋꯥꯅꯣ ꯍꯥꯏꯕꯗꯣ ꯀꯨꯞꯅ ꯊꯤꯌꯨ꯫ ꯑꯗꯨꯒ ꯅꯨꯄꯤꯁꯤꯅ ꯍꯣꯇꯦꯜꯁꯤ ꯆꯪꯉꯛꯄꯗ ꯀꯅꯥ ꯂꯣꯏꯅꯔꯛꯏ, ꯅꯠꯇ꯭ꯔꯒꯅ ꯔꯨꯝꯁꯤꯗ ꯀꯅꯥ ꯆꯪꯈꯤ ꯍꯥꯏꯕꯅꯆꯤꯡꯕꯗꯣ ꯀꯦꯃꯦꯔꯥ ꯐꯨꯇꯦꯖꯇ ꯐꯪꯒꯅꯤ꯫ ꯃꯈꯣꯏꯒꯤ ꯁꯦꯀ꯭ꯌꯨꯔꯤꯇꯤ ꯔꯨꯝ ꯀꯗꯥꯏꯗ ꯂꯩ?" ꯅꯨꯄꯥꯗꯨ ꯃꯀꯣꯛ ꯅꯥꯛ ꯌꯦꯠ ꯇꯞꯅ ꯍꯥꯏ, "VIP floor ꯑꯣꯏꯕꯅ ꯃꯐꯝꯁꯤꯗ ꯀꯦꯃꯦꯔꯥ ꯊꯝꯗꯦ ꯃꯦꯝ꯫ ꯏꯂꯤꯚꯦꯇꯔꯁꯨ ꯐ꯭ꯂꯣꯔꯁꯤꯒꯤ ꯇꯣꯉꯥꯟꯅ ꯂꯩꯕꯅ ꯃꯗꯨꯒꯤ ꯈꯨꯗꯣꯡꯆꯥꯕꯗꯨꯗꯤ ꯂꯩꯇ꯭ꯔꯦ꯫" ꯋꯥꯍꯩꯗꯨ ꯇꯥꯕꯗ ꯂꯥꯏꯖꯗꯣ ꯈꯪꯁꯥꯎ ꯁꯥꯎꯒꯠꯂꯛꯏ꯫ "ꯃꯅꯤꯄꯨꯔꯁꯤꯗ ꯑꯁꯤꯒꯨꯝꯕ ꯍꯣꯇꯦꯜ ꯑꯃ ꯂꯩꯔꯒ ꯁ꯭ꯇꯦꯠ ꯁꯦꯀ꯭ꯌꯨꯔꯤꯇꯤꯒꯤ ꯃꯥꯏꯀꯩꯗꯒꯤ ꯄ꯭ꯔꯣꯇꯣꯀꯣꯜ ꯑꯝꯇ ꯊꯝꯃꯝꯗꯕ? VIP ꯑꯣꯏꯔꯗꯤ ꯃꯤ ꯍꯥꯠꯂꯁꯨ ꯌꯥꯔꯦ ꯁꯤꯔꯥ? VIP ꯑꯣꯏꯔꯗꯤ ꯑꯔꯣꯟꯕ ꯐ꯭ꯂꯣꯔ ꯑꯃꯗ ꯃꯈꯣꯏꯅ ꯀꯨꯁꯤ ꯇꯧꯕ ꯌꯥꯔꯦ ꯁꯤꯔꯣ? ꯍꯧꯖꯤꯛꯃꯛ ꯍꯣꯇꯦꯜꯁꯦ ꯁꯤꯜ ꯇꯧꯁꯤꯜꯂꯨ꯫" ꯃꯌꯥꯝꯗꯣ ꯉꯥꯏꯍꯥꯛ ꯇꯨꯃꯤꯟ ꯇꯨꯃꯤꯟ ꯂꯩꯅꯩ꯫ ꯆꯞ ꯆꯞ ꯂꯦꯞꯇꯨꯅ ꯂꯩꯕꯗꯨ ꯎꯕꯗ ꯂꯥꯏꯖ ꯑꯃꯨꯛꯁꯨ ꯈꯪꯂꯥꯎ ꯂꯥꯎꯔꯛꯏ꯫ "ꯇꯥꯗꯕ꯭ꯔꯥ ꯑꯩꯅ ꯍꯥꯏꯔꯤꯁꯦ? ꯈꯨꯗꯛꯇ ꯍꯣꯇꯦꯜꯁꯦ ꯁꯤꯜ ꯇꯧ, ꯑꯗꯨꯒ ꯍꯦꯗ ꯃꯦꯅꯦꯖꯔꯗꯣ ꯑꯩꯒꯤ ꯅꯥꯛꯇ ꯀꯧꯔꯛꯑꯣ꯫" ꯍꯟꯗꯛꯃꯨꯛꯇꯤ ꯃꯈꯣꯏ ꯈꯔ ꯍꯣꯕꯦ ꯍꯣꯕꯦ ꯆꯦꯟꯊꯣꯛꯈ꯭ꯔꯦ꯫ ꯂꯥꯏꯖ ꯋꯥꯁꯔꯨꯝ ꯑꯗꯣꯝꯗ ꯍꯥꯏꯐꯦꯠ ꯌꯦꯡꯂꯒ ꯁꯣꯔ ꯇꯞꯅ ꯍꯣꯟꯊꯩ꯫ ꯑꯗꯨꯒ ꯈꯣꯟꯖꯦꯜꯗꯨ ꯇꯞꯊꯔꯞ ꯅꯥꯎꯕ ꯇꯥꯅꯕ ꯍꯥꯏꯔꯛꯏ, "ꯅꯥꯎꯕ, ꯁꯦꯀ꯭ꯌꯨꯔꯤꯇꯤ ꯑꯣꯐꯤꯁꯇ ꯃꯤ ꯊꯥꯎ꯫ ꯅꯨꯄꯤꯁꯤꯅ ꯐ꯭ꯂꯣꯔꯁꯤ ꯌꯧꯔꯛꯇ꯭ꯔꯤꯉꯩꯗ ꯀꯅꯥꯒꯨꯝꯕ ꯅꯠꯇ꯭ꯔꯒ ꯀꯅꯥꯒꯨꯝꯕꯤ ꯑꯃꯗꯤ ꯃꯥꯒꯤ ꯇꯨꯡ ꯏꯜꯂꯝꯒꯅꯤ꯫ ꯃꯗꯨ ꯈꯪꯅꯕ ꯒ꯭ꯔꯥꯎꯟ ꯐ꯭ꯂꯣꯔꯒꯤ ꯀꯦꯃꯦꯔꯥꯁꯤꯡ ꯑꯃꯗꯤ ꯄꯥꯔꯀꯤꯡ ꯂꯣꯠꯇ ꯂꯩꯕ ꯀꯦꯃꯦꯔꯥꯁꯤꯡꯗ ꯑꯗꯨꯝꯕ ꯁꯁꯄꯤꯁꯤꯌꯁ ꯑꯣꯏꯕ ꯃꯤꯗꯣ ꯃꯨꯟꯅ ꯆꯦꯛ ꯇꯧꯔꯒ ꯑꯥꯏꯗꯦꯟꯇꯤꯐꯥꯏ ꯇꯧ꯫" "ꯍꯣꯏ ꯃꯦꯗꯥꯝ, ꯑꯩ ꯁꯤꯟꯖꯔꯒꯦ꯫" ꯃꯅꯥꯛꯇ ꯂꯩꯔꯝꯕꯁꯤꯡꯗꯣ ꯃꯊꯧꯒꯤꯗꯃꯛ ꯐꯠ ꯐꯠ ꯆꯠꯅꯈꯤ꯫ ꯃꯊꯟꯇ ꯉꯥꯏꯍꯥꯛ ꯂꯦꯞꯄꯗ ꯂꯥꯏꯖ ꯀꯥꯒꯤ ꯑꯀꯣꯏꯕꯗꯨ ꯌꯦꯡꯂꯛꯏ꯫ ꯇꯞꯅ ꯇꯞꯅ ꯁꯨꯝ ꯌꯦꯡꯂꯛꯄꯗ ꯎꯏ, ꯏ ꯇꯩꯔꯤꯕ ꯕꯦꯗꯁꯤꯠ, ꯐꯃꯨꯡ ꯂꯩꯔꯤꯕ ꯃꯐꯝꯗꯨꯗꯒꯤ ꯇꯝꯅ ꯏꯅ ꯁꯥꯡꯅ ꯆꯤꯡꯗꯨꯅ ꯋꯥꯁꯔꯨꯝ ꯇꯝꯅ ꯄꯨꯔꯤꯕꯗꯣ꯫ ꯋꯥꯈꯜ ꯈꯟꯅ ꯈꯟꯅ ꯌꯦꯡꯂꯝꯂꯒ ꯂꯥꯏꯖ ꯊꯣꯡꯖꯤꯜ ꯇꯝꯅ ꯊꯣꯔꯛꯂꯦ꯫ ꯀꯥꯗꯨꯗ ꯑꯣꯟꯁꯤꯜꯂꯒ ꯉꯥꯏꯍꯥꯛ ꯆꯞ ꯌꯨꯡꯅ ꯌꯦꯡꯂꯝꯂꯒ ꯅꯥꯎꯕꯕꯨ ꯀꯧꯔꯛꯏ꯫ "ꯅꯥꯎꯕ, ꯅꯪ ꯁꯤꯗ ꯂꯥꯎ꯫" ꯑꯃꯗꯨꯁꯨ ꯍꯣꯕꯦ ꯍꯣꯕꯦ ꯆꯪꯂꯛꯏ꯫ ꯁꯅꯥ ꯏꯕꯦꯝꯃꯅ ꯑꯃꯨꯛ ꯍꯟꯅ ꯆꯪꯉꯛꯂꯒ ꯊꯣꯡꯗꯨꯗ ꯌꯦꯡꯂꯒ ꯅꯥꯎꯕ ꯇꯥꯅꯕ ꯍꯥꯏꯔꯛꯏ꯫ "ꯌꯦꯡꯉꯨ ꯅꯥꯎꯕ, ꯊꯣꯡꯒꯤ ꯒ꯭ꯂꯥꯁꯁꯤꯗ ꯇꯥꯔꯤꯁꯤ ꯅꯨꯄꯤꯁꯤꯒꯤ ꯐꯤꯡꯒꯔ ꯄ꯭ꯔꯤꯟ ꯃꯃꯤꯅꯤ꯫ ꯑꯦꯅꯤ ꯐꯣꯔꯦꯟꯁꯤꯛꯀꯤ ꯈꯨꯠꯂꯥꯏ ꯌꯥꯎꯗ꯭ꯔꯕꯁꯨ ꯃꯁꯤꯒꯤ ꯐꯤꯡꯒꯔ ꯄ꯭ꯔꯤꯟꯠꯀꯤ ꯃꯑꯣꯡꯁꯦ ꯑꯩꯈꯣꯏꯅ ꯀꯥ ꯍꯦꯟꯅ ꯄ꯭ꯔꯦꯁ ꯇꯧꯔꯒ ꯄꯣꯠ ꯑꯗꯨꯗ ꯄꯥꯏꯁꯤꯟꯕꯒꯤ ꯃꯌꯦꯛꯅꯤ꯫" ꯅꯥꯎꯕꯁꯨ ꯌꯦꯡꯂꯒ ꯆꯨꯝꯃꯤ ꯍꯥꯏꯕꯒꯨꯝ ꯃꯀꯣꯛ ꯅꯣꯝꯃꯤ꯫ ꯁꯅꯥ ꯏꯕꯦꯝꯃ ꯃꯐꯝ ꯑꯃꯗ ꯑꯃꯨꯛ ꯆꯪꯁꯤꯟꯈ꯭ꯔꯒ ꯍꯥꯏꯔꯛꯏ, "ꯐꯤꯖꯤꯀꯦꯜ ꯑꯦꯁꯣꯜꯠꯁꯦ ꯊꯣꯡꯖꯤꯜꯗꯒꯤ ꯍꯧꯕꯅꯤ, ꯑꯗꯨꯒ ꯑꯃꯨꯛ ꯐꯃꯨꯡꯁꯤꯗ꯫ ꯃꯁꯤꯅ ꯇꯥꯛꯄꯗꯤ ꯆꯨꯝꯅ ꯋꯥꯔꯤ ꯁꯥꯟꯅꯔꯒ ꯃꯔꯩ ꯌꯦꯠꯅꯔꯛꯄꯗꯒꯤ ꯊꯧꯗꯣꯛꯁꯤ ꯊꯣꯛꯈꯤꯕ ꯑꯣꯏꯔꯣꯏ꯫ ꯍꯥꯟꯅꯅ ꯋꯦꯜ ꯄ꯭ꯔꯤꯄꯦꯌꯔ ꯇꯧꯔꯕ ꯃꯔꯗꯔ ꯑꯣꯏꯒꯅꯤ꯫" ꯅꯥꯎꯕꯁꯨ ꯀꯔꯤꯅꯣ ꯈꯟꯅ ꯌꯦꯡꯂꯛꯄꯅꯤ꯫ ꯃꯇꯥꯡꯗꯨꯗ ꯂꯥꯏꯖ ꯇꯦꯕꯜ ꯂꯩꯔꯤꯕ ꯑꯗꯣꯝ ꯆꯪꯁꯤꯟꯈ꯭ꯔꯦ꯫ ꯇꯦꯕꯜ ꯑꯗꯨꯒꯤ ꯃꯆꯤꯗ ꯀꯦꯟꯗꯜ ꯃꯊꯤ ꯈꯔ ꯇꯥꯔꯤꯕꯗꯣ ꯃꯈꯨꯠꯅ ꯇꯛꯇꯨꯅ ꯌꯦꯡꯂꯝꯂꯒ ꯍꯥꯏꯔꯛꯏ, "ꯊꯣꯡꯖꯤꯜꯗꯒꯤ ꯐꯣꯔꯁ ꯇꯧꯗꯨꯅ ꯐꯃꯨꯡ ꯇꯝꯅ ꯄꯨꯔꯛꯂꯒ ꯔꯦꯞ ꯇꯧꯔꯕ ꯃꯇꯨꯡ, ꯃꯐꯝꯁꯤꯗꯒꯤ ꯀꯦꯟꯗꯜ ꯁ꯭ꯇꯦꯟ ꯂꯧꯔꯒ ꯚꯤꯛꯇꯤꯝꯗ ꯁꯤꯖꯤꯟꯅꯩ꯫ ꯁꯁꯄꯦꯛꯇꯨꯒꯤ ꯄ꯭ꯂꯥꯟꯗ ꯚꯤꯛꯇꯤꯝꯗꯨꯕꯨ ꯐꯃꯨꯡꯁꯤꯃꯛꯇꯗ ꯃꯔꯗꯔ ꯇꯧꯕꯅꯤ꯫ ꯑꯗꯨꯕꯨ ꯑꯣꯏꯔꯝꯕ ꯌꯥꯏ, ꯆꯦꯟꯖ ꯑꯣꯐ ꯄ꯭ꯂꯥꯟ ꯂꯩꯕꯅ ꯁꯣꯛꯂꯕ ꯚꯤꯛꯇꯤꯝ ꯑꯗꯨꯕꯨ ꯐꯃꯨꯡꯗꯒꯤ ꯋꯥꯁꯔꯨꯝ ꯇꯝꯅ ꯆꯤꯡꯗꯨꯅ ꯄꯨꯔꯒ ꯊꯝꯂꯝꯕꯅꯤ꯫ ꯃꯁꯤꯗꯒꯤ ꯍꯦꯟꯅ ꯑꯦꯀ꯭ꯌꯨꯔꯦꯠ ꯑꯣꯏꯕ ꯀ꯭ꯔꯥꯏꯝ ꯁꯤꯟ ꯄ꯭ꯔꯤꯗꯤꯛꯁꯟ ꯑꯃ ꯑꯩꯒꯤ ꯀꯣꯛꯇ ꯂꯩꯇ꯭ꯔꯦ꯫ ꯌꯦꯡꯉꯨ ꯅꯥꯎꯕ, ꯊꯣꯡ ꯑꯃꯗꯤ ꯐꯃꯨꯡ, ꯑꯗꯨꯒ ꯀꯦꯟꯗꯜ ꯁ꯭ꯇꯦꯟ ꯊꯝꯂꯝꯕ ꯇꯦꯕꯜꯁꯤ ꯅꯠꯇꯅ ꯔꯨꯝꯁꯤ ꯀꯩꯁꯨ ꯃꯄꯣꯞ ꯀꯥꯏꯗꯦ꯫" ꯅꯥꯎꯕꯁꯨ ꯋꯥꯈꯜ ꯈꯟꯗꯨꯅ ꯉꯥꯏꯍꯥꯛ ꯇꯨꯃꯤꯟ ꯂꯩ꯫ ꯂꯥꯏꯖ ꯇꯞꯅ ꯍꯥꯏꯔꯛꯏ, "ꯔꯤꯄꯣꯔꯠꯇꯤ ꯀꯅꯥꯅ ꯇꯧꯔꯛꯏ?" "ꯔꯨꯝ ꯁꯔꯚꯤꯁꯀꯤ ꯃꯤꯅ ꯇꯧꯔꯛꯄꯅꯤ ꯍꯥꯏ ꯃꯦꯝ꯫ ꯊꯣꯡ ꯍꯥꯡꯃꯟꯗꯕꯗꯒꯤ ꯍꯣꯇꯦꯜ ꯀꯤ ꯁꯤꯖꯤꯟꯅꯔꯒ ꯍꯥꯡꯕꯗ ꯐꯤꯕꯝꯁꯤ ꯑꯣꯏꯔꯝꯕ ꯃꯥꯜꯂꯤ꯫" ꯂꯥꯏꯖ ꯁꯣꯔ ꯇꯞꯅ ꯍꯣꯟꯊꯔꯒ ꯋꯥꯅ ꯁꯣꯜꯂꯤ, "ꯑꯁꯨꯛ ꯇꯝꯊꯤꯕ, ꯑꯁꯨꯛ ꯃꯤꯅꯨꯡꯁꯤ ꯌꯥꯎꯗꯕ꯫" ꯅꯥꯎꯕ ꯋꯥꯍꯩ ꯑꯃ ꯍꯥꯏꯔꯒ ꯍꯥꯏꯔꯣꯏꯁꯤꯔ ꯉꯥꯏꯍꯥꯛ ꯈꯟ ꯇꯨꯃꯤꯟ ꯂꯩꯔꯝꯂꯒ ꯏꯇꯞ ꯇꯞꯅ ꯍꯥꯏꯔꯛꯏ, "ꯃꯁꯤꯕꯨ ꯃꯦꯗꯥꯝ ꯅꯤꯡꯊꯦꯝꯅ꯫" ꯅꯥꯎꯕꯒꯤ ꯆꯤꯝꯕꯥꯜꯗꯒꯤ ꯋꯥꯍꯩ ꯄꯔꯦꯡꯗꯨ ꯂꯣꯏꯗ꯭ꯔꯤꯉꯩꯗ ꯂꯥꯏꯖꯅ ꯃꯔꯛ ꯄꯠ ꯊꯠꯂꯤ꯫ "ꯅꯠꯇꯦ ꯅꯥꯎꯕ, ꯅꯤꯡꯊꯦꯝ ꯅꯠꯇꯦ꯫ ꯊꯧꯕꯒꯤ ꯀꯦꯁ, ꯇꯦꯟꯊꯥꯒꯤ ꯀꯦꯁ, ꯑꯗꯨꯒ ꯕꯣꯝ ꯕ꯭ꯂꯥꯁ ꯑꯗꯣ ꯃꯥꯅ ꯑꯣꯏꯔꯕꯁꯨ ꯃꯁꯤꯗꯤ ꯅꯤꯡꯊꯦꯝ ꯅꯠꯇꯦ꯫ ꯅꯤꯡꯊꯦꯝ ꯑꯣꯏꯔꯣꯏ ꯅꯥꯎꯕ꯫" ꯅꯥꯎꯕꯗꯨ ꯈꯨꯝꯂꯨꯗ꯭ꯔꯦ꯫ ꯃꯥꯁꯨ ꯆꯨꯝꯅꯇ ꯆꯤꯡꯅꯔꯨꯕ ꯈꯛꯇꯅꯤ꯫ ꯑꯗꯨꯕꯨ ꯂꯥꯏꯖꯅ ꯃꯥꯒꯤ ꯈꯪꯖꯕꯤ ꯑꯃ ꯂꯩꯕꯒꯨꯝ ꯑꯗꯨꯛ ꯌꯥꯅꯤꯡꯗꯅ ꯃꯔꯩ ꯌꯦꯠꯂꯛꯄꯗ ꯇꯨꯃꯤꯟ ꯂꯩꯈ꯭ꯔꯦ꯫ ꯅꯨꯄꯤꯗꯨꯁꯨ ꯁꯣꯔ ꯑꯁꯥꯡꯕ ꯍꯣꯟꯗꯣꯛꯂꯝꯂꯒ ꯍꯥꯏꯔꯛꯏ, "ꯅꯨꯄꯤꯗꯨꯒꯤ ꯕꯣꯏꯐ꯭ꯔꯦꯟꯗꯨ ꯌꯥꯝ ꯊꯨꯅ ꯀꯁꯇꯗꯤꯗ ꯊꯝꯅꯕ ꯇꯧ꯫ ꯗꯦꯜꯂꯤꯗ ꯂꯩꯁꯅꯨ, ꯏꯟꯗꯤꯌꯥꯒꯤ ꯋꯥꯡꯃꯗ ꯂꯩꯁꯅꯨ, ꯈꯨꯗꯛꯇ ꯃꯅꯤꯄꯨꯔ ꯌꯧꯔꯛꯅꯕ ꯁꯤꯜꯂꯨ꯫" ꯁꯤ ꯍꯥꯏꯔꯝꯂꯒ ꯂꯥꯏꯖ ꯐꯣꯟ ꯂꯧꯊꯣꯛꯂꯒ ꯀꯅꯥ ꯀꯅꯥꯗꯅꯣ ꯀꯣꯜ ꯇꯧꯔꯒ ꯊꯣꯛꯈ꯭ꯔꯦ꯫ ꯆꯠꯄ ꯂꯩꯅꯥꯒꯨꯝ ꯈꯪꯍꯜꯂꯣꯏꯁꯤ ꯍꯥꯏꯅ ꯍꯥꯏꯅ ꯍꯣꯇꯦꯜꯗꯨꯗ ꯂꯩꯔꯝꯕ ꯃꯤꯒꯤ ꯆꯤꯟꯗꯒꯤꯔꯥ, ꯀꯅꯥꯒꯤ ꯆꯤꯟꯗꯒꯤꯅꯣ ꯃꯦꯗꯤꯌꯥꯒꯤ ꯇꯤꯝ ꯃꯊꯪ ꯃꯊꯪ ꯌꯧꯁꯤꯜꯂꯛꯂꯦ꯫ ꯃꯗꯨꯕꯨ ꯀꯟꯇ꯭ꯔꯣꯜ ꯇꯧꯕꯗꯁꯨ ꯑꯋꯥꯕ ꯑꯃꯅꯤ꯫ ꯀ꯭ꯔꯥꯏꯝ ꯈꯨꯗꯤꯡꯃꯛ ꯃꯦꯗꯤꯌꯥꯒꯤ ꯊꯣꯡ ꯌꯧꯈ꯭ꯔꯕꯗꯤ ꯍꯦꯟꯖꯤꯟꯅ ꯃꯆꯨ ꯊꯥꯛꯂꯒ ꯄꯕ꯭ꯂꯤꯛꯀꯤ ꯏꯃꯣꯁꯟꯗ ꯃꯦꯗꯤꯌꯥꯁꯤꯡꯅ ꯍꯦꯟꯅ ꯃꯊꯧ ꯍꯥꯞꯄꯤ꯫ ꯀꯔꯤꯒꯨꯝꯕ ꯀꯥꯟꯗ ꯑꯔꯥꯟꯕ ꯄꯥꯎ ꯑꯃꯁꯨ ꯃꯈꯣꯏꯒꯤ ꯀꯅꯥ ꯌꯦꯡꯂꯒ ꯃꯦꯗꯤꯌꯥꯁꯤꯅ ꯁꯟꯗꯣꯛꯄ ꯑꯗꯨꯅ ꯏꯟꯐꯣꯔꯃꯦꯁꯟꯗꯨ ꯂꯥꯟꯅ ꯂꯥꯟꯅ ꯄꯤꯔꯛꯏ꯫ ꯃꯁꯤ ꯂꯩꯕꯅꯅꯤ ꯄꯨꯂꯤꯁ ꯗꯤꯄꯥꯔꯠꯃꯦꯟꯠ ꯑꯃꯗꯤ ꯃꯔꯤ ꯂꯩꯅꯕꯁꯤꯡꯅ ꯀ꯭ꯔꯥꯏꯝ ꯁꯤꯟ ꯑꯃꯠꯇꯗ ꯃꯦꯗꯤꯌꯥꯁꯤꯡꯕꯨ ꯄꯥꯝꯗꯕꯒꯤ ꯃꯔꯝ꯫ ꯃꯦꯗꯤꯌꯥꯒꯤ ꯊꯣꯡ ꯌꯧꯔꯛꯄꯗ ꯁꯣꯁꯤꯌꯦꯜ ꯃꯦꯗꯤꯌꯥ ꯄ꯭ꯂꯦꯠꯐꯣꯔꯝꯁꯤꯡꯗ ꯄꯥꯎꯗꯨ ꯃꯊꯪ ꯃꯊꯪ ꯇꯥꯅꯔꯛꯂꯦ꯫ ꯉꯁꯤꯁꯨ ꯃꯍꯧꯁꯥꯒꯨꯝ ꯂꯦꯞꯇꯒꯤ ꯊꯣꯔꯛꯂꯒ ꯀꯦꯟꯇꯤꯟꯗꯒꯤ ꯀꯔꯤꯒꯨꯝꯕ ꯑꯃ ꯆꯥꯒꯦ ꯈꯟꯅ ꯐꯝꯂꯤꯉꯩ ꯃꯣꯅꯥ ꯅ꯭ꯌꯨꯁꯇꯨ ꯎꯕꯗ ꯇꯨꯃꯤꯟ ꯌꯦꯡꯂꯒ ꯂꯩ꯫ ꯊꯃꯣꯏꯗ ꯅꯤꯛ ꯅꯤꯛ ꯂꯥꯎꯔꯛꯏ꯫ ꯃꯔꯝꯗꯤ ꯍꯟꯗꯛ ꯊꯣꯛꯂꯤꯕ ꯏꯔꯥꯡ ꯑꯁꯤꯗ ꯆꯦꯟꯅꯔꯤꯕꯁꯤꯡꯁꯦ ꯊꯃꯣꯏꯒꯤ ꯅꯛꯅꯕ ꯃꯤꯑꯣꯏ ꯉꯥꯛꯇꯅꯤ꯫ ꯃꯔꯝꯁꯤꯅ ꯀꯔꯤꯒꯨꯝꯕ ꯉꯁꯤꯒꯤ ꯇꯝꯊꯤꯔꯕ ꯊꯧꯗꯣꯛꯁꯤꯗꯁꯨ ꯃꯤꯑꯣꯏꯁꯤꯡꯁꯦ ꯆꯦꯟꯅꯔꯝꯂꯕꯗꯤ ꯃꯈꯣꯏꯕꯨ ꯅꯨꯡꯁꯤꯔꯨꯕꯒꯤ ꯗꯟꯗꯤ ꯑꯃ ꯃꯁꯥꯅ ꯃꯁꯥꯗ ꯄꯤꯖꯒꯅꯤ ꯈꯪꯕꯅ ꯃꯣꯅꯥ ꯆꯤꯝꯕꯥꯜꯗ ꯇꯞꯅ ꯁꯣꯜꯂꯤ꯫ ꯑꯣꯏꯔꯣꯏꯗ, ꯃꯇꯝ ꯑꯃꯒꯤ ꯂꯤꯌꯣꯅ, ꯃꯇꯝ ꯑꯃꯒꯤ ꯅꯤꯡꯊꯦꯝꯅ ꯃꯥꯏꯊꯣꯡ ꯆꯥꯝꯃꯔꯛ ꯍꯣꯡꯂꯕꯁꯨ ꯃꯁꯤꯗꯤ ꯑꯣꯏꯔꯣꯏ꯫ ꯑꯩꯅ ꯋꯥꯈꯜ ꯍꯦꯟꯅ ꯈꯟꯕꯅꯅꯤ꯫ ꯁꯤ ꯍꯥꯏꯔꯒ ꯃꯣꯅꯥ ꯐꯣꯟꯗꯨ ꯅꯥꯀꯜ ꯑꯃꯗ ꯊꯝꯈ꯭ꯔꯦ꯫ ꯃꯈꯨꯠ ꯑꯅꯤ ꯆꯪꯅ ꯃꯃꯥꯏꯗꯣ ꯑꯃꯨꯛꯇ ꯄꯨꯟꯅ ꯈꯨꯝꯖꯤꯜꯂꯒ ꯂꯩ꯫ ꯈꯨꯠꯁꯥꯅ ꯆꯦꯠ ꯂꯥꯛꯁꯤꯜꯂꯒ ꯈꯨꯝꯈꯤꯕꯅ ꯃꯤꯠ ꯑꯗꯣ ꯏꯃꯝ ꯃꯝꯂꯦ꯫ ꯋꯥꯈꯜ ꯃꯥꯁꯨ ꯏꯃꯝ ꯃꯝꯂꯦ꯫ ꯑꯁꯤꯒꯨꯝꯕ ꯃꯇꯝ ꯑꯃꯗ ꯁꯤꯠꯂꯤꯕ ꯃꯥꯂꯪꯕꯒꯤ ꯆꯥꯍꯨꯝ, ꯅꯥꯀꯣꯡꯗ ꯇꯥꯔꯤꯕ ꯄꯥꯎ, ꯏꯍꯧꯔꯛꯄ ꯃꯤꯌꯥꯝꯒꯤ ꯈꯣꯜꯂꯥꯎ ꯃꯌꯥꯝ ꯑꯗꯨꯅ ꯄꯤꯔꯤꯕ ꯃꯅꯤꯜ ꯑꯗꯨꯅ ꯃꯥꯕꯨ ꯍꯧꯈꯤꯕ ꯃꯇꯝꯒꯤ ꯆꯞ ꯃꯥꯟꯅꯕ ꯊꯧꯗꯣꯛ ꯑꯃꯗ ꯅꯧꯍꯧꯅꯅ ꯄꯨꯔꯛꯇꯨꯅ ꯇꯞꯅ ꯇꯞꯅ ꯅꯤꯡꯁꯤꯡꯂꯛꯏ꯫ ꯃꯩꯔꯥꯕ ꯂꯤꯌꯣ ꯑꯅꯤꯒꯤ ꯃꯅꯥꯛꯇ ꯂꯩꯕꯗꯣ ꯁꯅꯥ ꯏꯕꯦꯝꯃꯅ ꯑꯦꯗꯥꯞ ꯇꯧꯕ ꯋꯥꯔꯕꯁꯨ ꯃꯣꯅꯥꯗꯤ ꯄꯪꯂꯩꯗ ꯂꯩ꯫ ꯃꯥꯒꯤ ꯆꯝꯊꯣꯛꯄ ꯃꯇꯧ ꯑꯗꯨꯅ ꯆꯥꯛꯈꯨꯝ ꯆꯪꯂꯒ ꯃꯥꯅ ꯃꯥꯅ ꯆꯥꯅꯤꯡ ꯆꯥꯅꯤꯡꯕ ꯁꯦꯝꯂꯒ ꯆꯥꯏ꯫ ꯉꯁꯤꯁꯨ ꯏꯃꯨꯡꯒꯤ ꯊꯕꯛ ꯇꯧꯕꯤ ꯅꯨꯄꯤꯗꯣ ꯍꯦꯛ ꯆꯠꯈꯤꯕꯒ ꯃꯣꯅꯥ ꯆꯥꯛꯈꯨꯝꯗ ꯍꯣꯠꯆꯤꯜꯂꯒ ꯆꯥ ꯂꯣꯜꯂꯤ꯫ ꯅꯨꯄꯥ ꯑꯅꯤꯗꯨꯁꯨ ꯑꯍꯤꯡ ꯍꯨꯔꯥꯟꯕ ꯆꯠꯅꯔꯨꯕꯒꯨꯝ ꯃꯥꯒꯤ ꯃꯥꯒꯤ ꯀꯥꯗ ꯇꯨꯝꯅꯔꯨꯔꯒ ꯅꯨꯃꯤꯗꯥꯡꯗ ꯍꯧꯒꯠꯂꯛꯂꯦ꯫ ꯆꯥꯛꯈꯨꯝꯗ ꯃꯥꯅ ꯀꯣꯏꯑꯣꯠ ꯑꯣꯠꯂꯤꯕꯗꯣ ꯃꯈꯣꯜ ꯇꯥꯕꯗ ꯃꯩꯔꯥꯕ ꯆꯪꯉꯛꯏ꯫ ꯃꯣꯅꯥ ꯑꯣꯏꯔꯝꯕꯗꯨꯗ ꯉꯛꯅ ꯀꯧꯏ꯫ "ꯀꯩꯗꯧꯔꯦ ꯃꯣꯅꯥ? ꯏꯆꯦ ꯂꯥꯛꯇ꯭ꯔꯕꯣ? ꯅꯪꯅ ꯆꯥꯛꯈꯨꯝ ꯆꯪꯉꯝꯃꯤꯁꯦ?" ꯃꯣꯅꯥ ꯒ꯭ꯌꯥꯁ ꯃꯅꯥꯛꯇꯨꯗ ꯂꯦꯞꯅ ꯂꯦꯞꯅ ꯈꯨꯝꯃꯛꯏ꯫ "ꯆꯥꯛꯀ ꯂꯣꯏꯔꯝꯃ ꯆꯠꯈ꯭ꯔꯦꯗ꯫ ꯆꯥ ꯊꯛꯅꯤꯡꯉꯦꯅ ꯂꯣꯜꯂꯝꯕꯅꯦ꯫ ꯌꯥꯝꯕꯨꯡꯒꯤꯁꯨ ꯍꯩꯔꯛꯎꯔꯥ?" ꯃꯩꯔꯥꯕ ꯃꯀꯣꯛꯇꯨ ꯅꯥꯛ ꯌꯦꯠ ꯇꯞꯅ ꯍꯥꯏ꯫ ꯃꯥꯁꯨ ꯆꯪꯁꯤꯜꯂꯛꯂꯒ ꯐ꯭ꯔꯤꯖꯇꯨ ꯍꯥꯡꯗꯣꯛꯂꯒ ꯏꯁꯤꯡ ꯑꯏꯪꯕ ꯕꯣꯇꯜ ꯑꯃ ꯂꯧꯊꯣꯛꯏ꯫ ꯃꯊꯧꯗꯨ ꯇꯧꯅ ꯇꯧꯅ ꯃꯩꯔꯥꯕ ꯃꯃꯤꯠꯇꯣ ꯌꯦꯠꯇ ꯑꯃꯨꯛ ꯆꯦꯞ, ꯑꯣꯏꯗ ꯑꯃꯨꯛ ꯆꯦꯞ ꯇꯧꯗꯨꯅ ꯌꯦꯡꯂꯤꯕꯗꯨ ꯎꯕꯗ ꯋꯥ ꯈꯟꯈ꯭ꯔꯕ ꯃꯣꯅꯥꯅ ꯍꯥꯏꯔꯛꯏ꯫ "ꯂꯩꯇꯦ, ꯂꯩꯇꯦ꯫ ꯔꯨꯝꯗ ꯅꯨꯃꯤꯠ ꯆꯨꯞꯄ ꯂꯥꯏꯔꯤꯛ ꯄꯥꯔꯝꯕꯗꯒꯤ ꯋꯥꯔꯦ, ꯍꯪꯆꯤꯠ ꯂꯥꯡꯉꯨꯒꯦꯅ ꯊꯣꯛꯈꯤꯕꯅꯤ꯫" ꯃꯩꯔꯥꯕ ꯄꯨꯡꯗꯣ ꯍꯥꯏꯐꯦꯠ ꯌꯦꯡꯉꯤ꯫ ꯃꯝꯁꯤꯜꯂꯛꯂꯕꯁꯨ ꯀꯥ ꯍꯦꯟꯅ ꯊꯦꯡꯕ ꯅꯠꯇꯕꯅ ꯀꯔꯤꯁꯨ ꯍꯥꯏꯔꯨꯗ꯭ꯔꯦ꯫ ꯇꯥꯟꯖꯥꯗꯨꯗ ꯂꯤꯌꯣ ꯄ꯭ꯔꯕꯞ ꯆꯪꯉꯛꯂꯒ ꯊꯣꯡꯖꯤꯟꯗ ꯂꯦꯞꯄꯔꯦ꯫ "ꯍꯥꯏ ꯃꯣꯅꯥ, ꯆꯥ ꯊꯛꯅꯤꯡꯉꯁꯨ ꯑꯩꯉꯣꯟꯗ ꯍꯥꯏꯕ ꯌꯥꯗ꯭ꯔꯣ? ꯅꯪ ꯂꯥꯏꯔꯤꯛ ꯄꯥꯖꯒꯦ ꯍꯥꯏꯗꯦ?" ꯃꯩꯔꯥꯕꯗꯨ ꯏꯁꯤꯡ ꯊꯛꯂꯝꯕꯗꯒꯤ ꯌꯦꯡꯂꯛꯄꯅꯤ, ꯑꯗꯨꯕꯨ ꯃꯃꯤꯠꯇꯣ ꯈꯪꯂꯥꯎ ꯂꯥꯎꯊꯣꯔꯛꯏ꯫ ꯍꯧꯖꯤꯛꯇ ꯃꯀꯣꯛ ꯏꯐꯥ ꯐꯥꯅ ꯂꯩꯍꯧꯕ ꯅꯨꯄꯥꯗꯣ ꯎꯄꯨꯗꯒꯤ ꯆꯤꯡꯊꯣꯔꯛꯄꯗ ꯉꯥꯏꯔꯤꯕ ꯐꯤꯔꯣꯜ ꯁꯦꯠꯇꯨꯅ ꯃꯁꯝ ꯃꯅꯥ ꯁꯤꯠ ꯅꯥꯟꯅ ꯍꯥꯠꯇꯨꯅ ꯂꯦꯞꯂꯝꯃꯤ꯫ ꯂꯤꯌꯣꯒꯤ ꯏꯔꯥꯡꯗꯨ ꯃꯥꯅ ꯈꯪꯂꯕꯁꯨ ꯃꯣꯅꯥꯗꯤ ꯈꯪꯗꯕꯅ ꯏꯆꯝ ꯆꯝꯅ ꯈꯨꯝꯃꯤ꯫ "ꯌꯥꯔꯦꯗ ꯗꯥ ꯂꯤꯌꯣ, ꯆꯥ ꯂꯣꯟꯕ ꯏꯐꯥꯎ ꯅꯣꯏꯗ ꯍꯥꯏꯔꯗꯤ ꯑꯩꯈꯣꯏꯁꯨ ꯍꯦꯟꯃꯜꯂꯕ ꯍꯥꯏꯗꯨꯅꯤ꯫ ꯑꯁꯨꯛ ꯅꯨꯡꯉꯥꯏꯕ ꯌꯨꯝ ꯑꯃꯗ ꯂꯩꯍꯟꯕꯤꯔꯦ, ꯑꯗꯨꯁꯨ ꯐ꯭ꯔꯤꯗ꯫ ꯆꯥꯕ ꯊꯛꯄ, ꯀꯣꯂꯦꯖ ꯆꯠꯄꯁꯨ ꯅꯣꯏꯅ ꯂꯣꯏꯅ ꯍꯣꯠꯅꯕꯤꯔꯤ꯫ ꯁꯤꯗꯒꯤ ꯑꯍꯦꯟꯕ ꯂꯩꯇ꯭ꯔꯦ꯫ ꯑꯗꯣ ꯗꯥ ꯂꯤꯌꯣ, ꯀꯗꯥꯏ ꯆꯠꯇꯣꯏꯅꯣ ꯐꯤ ꯅꯥꯟꯅ ꯁꯦꯠꯂꯤꯗꯣ?" ꯂꯤꯌꯣ ꯅꯣꯛꯂꯒ ꯃꯁꯥ ꯌꯦꯡꯊꯖꯩ, ꯑꯗꯨꯒ ꯂꯨꯈꯝꯗꯨꯗ ꯇꯞꯅ ꯇꯞꯅ ꯅꯥꯜꯂꯒ ꯆꯪꯁꯤꯜꯂꯛꯂꯒ ꯈꯨꯝꯃꯤ꯫ "ꯑꯩꯕꯣ, ꯀꯩꯁꯨ ꯆꯠꯂꯣꯏꯗ꯫ ꯌꯨꯝꯗ ꯂꯩꯔꯕꯅꯦꯅ ꯄꯛꯂꯩ ꯂꯩꯕꯗꯣ ꯑꯩꯗꯤ ꯀꯌꯥ ꯍꯩꯅꯗꯕ꯫ ꯑꯗꯨꯅ ꯅꯍꯥꯟꯈꯩꯁꯨ ꯁꯨꯃꯥꯏ ꯁꯨꯝ ꯂꯩꯌꯦ꯫" ꯋꯥꯍꯩꯗꯨ ꯇꯥꯕꯗ ꯃꯩꯔꯥꯕ ꯏꯁꯤꯡ ꯍꯥꯔꯦ꯫ ꯍꯥꯞꯄꯦꯟ ꯑꯃꯒ ꯐꯨꯔꯤꯠꯀ ꯑꯃꯠꯇ ꯂꯤꯠꯇ, ꯃꯁꯝ ꯃꯅꯥ ꯏꯐꯥ ꯐꯥꯅ ꯀꯥ ꯈꯨꯗꯤꯡ ꯀꯣꯏꯆꯠ ꯆꯠꯇꯅ ꯂꯩꯔꯝꯕ ꯃꯥꯅ ꯉꯥꯡꯊꯣꯔꯛꯂꯤꯕꯗꯨ ꯇꯥꯕꯗ ꯃꯩꯔꯥꯕꯗꯤ ꯉꯛꯄꯅ ꯈꯝ ꯊꯦꯡꯈ꯭ꯔꯦ꯫ ꯃꯥꯒꯤ ꯃꯤꯠꯌꯦꯡꯗ ꯂꯤꯌꯣ ꯈꯪꯕꯅ ꯁꯨꯛꯂꯩ ꯌꯦꯡꯂꯛꯏ, ꯋꯥ ꯉꯥꯡꯂꯛꯀꯅꯨ ꯍꯥꯏꯕꯒꯨꯝ꯫ ꯃꯩꯔꯥꯕꯕꯨ ꯌꯦꯡꯂꯝꯂꯒ ꯂꯤꯌꯣ ꯃꯣꯅꯥꯗ ꯑꯃꯨꯛ ꯑꯣꯟꯁꯤꯜꯂꯤ꯫ "ꯆꯥꯗꯣ ꯅꯪꯅ ꯂꯣꯟꯕ꯭ꯔꯣ? ꯃꯍꯥꯎ ꯍꯥꯏꯐꯦꯠ ꯌꯦꯡꯒꯦꯗꯅ꯫" "ꯌꯦꯡꯉꯨꯅ, ꯑꯩꯈꯣꯏ ꯃꯌꯥꯝ ꯊꯛꯅꯕ ꯂꯣꯜꯂꯤꯅꯦ꯫ ꯁꯅꯥꯁꯨ ꯆꯪꯉꯛꯑꯗꯤ ꯐꯗꯧꯅꯤ꯫ ꯐꯣꯟꯕꯨ ꯑꯝꯇ ꯇꯧꯒꯦ꯫" ꯁꯤ ꯍꯥꯏꯗꯨꯅ ꯐꯣꯟꯗꯨ ꯂꯧꯊꯣꯛꯄꯅꯤ꯫ ꯑꯗꯨꯕꯨ ꯇꯥꯟꯖꯥ ꯍꯦꯛ ꯆꯥꯅ ꯆꯥꯛꯁꯪꯗ ꯂꯩꯔꯤꯕ ꯇꯤꯚꯤꯗꯨꯗ ꯄꯥꯎ ꯂꯥꯛꯂꯤꯕꯗꯣ ꯃꯩꯔꯥꯕꯅ ꯚꯣꯂ꯭ꯌꯨꯝ ꯂꯩꯈꯠꯄꯒ ꯃꯄꯥ ꯆꯥꯏ꯫ ꯄꯥꯎ ꯑꯗꯨꯗ ꯍꯥꯏꯔꯤ, ꯗꯤꯄꯥꯔꯠꯃꯦꯟꯇꯦꯜ ꯁ꯭ꯇꯣꯔ ꯑꯃꯒꯤ ꯃꯃꯥꯡꯗ ꯅꯣꯔꯠ ꯏꯁ ꯅꯨꯄꯤ ꯑꯃ ꯁꯛꯈꯪꯗꯕ ꯑꯍꯨꯝꯅ ꯃꯣꯂꯦꯁ ꯇꯧꯅꯕ ꯍꯣꯠꯅꯔꯝꯂꯦ꯫ ꯃꯩꯔꯥꯕ ꯍꯦꯟꯅ ꯅꯛꯅ ꯆꯪꯁꯤꯜꯂꯒ ꯁ꯭ꯇꯣꯔ ꯑꯗꯨ ꯌꯦꯡꯉꯤ꯫ ꯃꯣꯅꯥꯁꯨ ꯎꯕꯅ ꯄꯥꯈꯠꯅ ꯇꯥ ꯇꯥ ꯍꯥꯏꯔꯛꯏ, "ꯁꯤꯗꯤ ꯃꯈꯥꯗ ꯂꯩꯕ ꯁ꯭ꯇꯣꯔꯗꯨꯅꯤ꯫ ꯁꯅꯥꯗꯨ ꯃꯈꯥ ꯀꯨꯝꯈꯤꯕꯅꯤ꯫ ꯁ꯭ꯇꯣꯔꯗꯒꯤ ꯄꯣꯠ ꯂꯩꯔꯛꯀꯅꯤꯁꯨ ꯍꯥꯏꯔꯝꯕꯅꯤ꯫" ꯃꯣꯅꯥꯒꯤ ꯋꯥꯍꯩꯗꯨ ꯇꯥꯕꯗ ꯃꯩꯔꯥꯕ ꯑꯅꯤꯗꯨꯗ ꯍꯟꯅ ꯌꯦꯡꯂꯝꯗ ꯈꯣꯡꯂꯩ ꯊꯨꯅ ꯀꯥ ꯑꯗꯨꯗꯒꯤ ꯊꯣꯛꯈꯤꯒꯦ ꯇꯧꯏ꯫ ꯑꯗꯨꯕꯨ ꯃꯩꯔꯥꯕꯅ ꯊꯣꯡꯖꯤꯜ ꯍꯦꯛ ꯌꯧꯕꯒ ꯂꯥꯏꯖꯅ ꯆꯪꯉꯛꯄꯒ ꯃꯄꯥ ꯆꯥꯏ꯫ ꯑꯍꯨꯝꯗꯨꯅ ꯃꯃꯤꯠ ꯃꯅꯥ ꯆꯞ ꯆꯞ ꯌꯨꯡꯅ ꯂꯩꯔꯝꯕꯗꯣ ꯃꯥꯁꯨ ꯃꯔꯝ ꯈꯪꯕꯅ ꯏꯇꯞ ꯇꯞꯅ ꯍꯥꯏꯔꯛꯏ, "ꯃꯤꯖꯣ ꯅꯨꯄꯤꯅꯦ, ꯈꯔ ꯁꯦꯅꯤꯌꯔꯅꯤ꯫ ꯅꯨꯡꯉꯥꯏꯇꯦ, ꯀꯞꯄꯒ ꯂꯩꯍꯧꯏ꯫" ꯃꯣꯅꯥ ꯅꯤ ꯅꯥ ꯇꯥꯕꯒꯤ ꯁꯣꯔ ꯑꯃ ꯍꯣꯟꯊꯩ꯫ ꯃꯥꯅ ꯃꯈꯣꯜ ꯊꯣꯛꯅ ꯁꯣꯔ ꯍꯣꯜꯂꯕꯁꯨ ꯃꯩꯔꯥꯕꯗꯤ ꯊꯃꯣꯏ ꯃꯅꯨꯡꯗ ꯃꯃꯤꯠ ꯎꯏꯁꯤꯜꯂꯒ ꯌꯥꯝꯅ ꯁꯥꯡꯕ ꯁꯣꯔ ꯑꯃ ꯍꯣꯟꯊꯈ꯭ꯔꯕꯅꯤ꯫ ꯃꯣꯅꯥꯁꯨ ꯍꯥꯏꯐꯦꯠꯇꯤ ꯉꯛꯏ ꯍꯧꯖꯤꯛꯇꯗ꯫ ꯍꯟꯗꯛ ꯃꯩꯔꯥꯕꯒꯤ ꯍꯣꯡꯂꯛꯄ ꯃꯑꯣꯡꯗꯣ ꯉꯥꯏꯍꯥꯛꯀꯤꯔ ꯈꯜꯂꯨꯕꯅꯤ꯫ ꯑꯗꯨꯕꯨ ꯉꯥꯏꯍꯥꯛꯇꯪꯗꯨꯗ ꯄꯥꯈꯠꯅ ꯆꯦꯟꯈꯤꯒꯦ ꯇꯧꯕ ꯃꯩꯔꯥꯕꯒꯤ ꯁꯛꯇꯝꯗꯣ ꯃꯥꯁꯨ ꯎꯍꯧꯏ꯫ ꯀꯔꯤꯒꯤꯅꯣ ꯈꯪꯗꯦ, ꯅꯍꯥꯟ ꯂꯥꯏꯖꯕꯨ ꯒꯥꯔꯤꯅ ꯊꯦꯡꯂꯝꯕ ꯅꯨꯃꯤꯠ ꯑꯗꯨꯗꯒꯤ ꯂꯥꯏꯖꯅ ꯀꯥꯗ ꯂꯩꯈ꯭ꯔꯕꯁꯨ ꯃꯩꯔꯥꯕꯅ ꯀꯗꯥꯏꯗ ꯂꯩ ꯍꯥꯏꯗꯨꯅ ꯇꯠꯇꯅ ꯍꯪꯉꯤ꯫ ꯑꯁ꯭ꯋꯥꯏꯐꯥꯎ ꯊꯣꯛꯈ꯭ꯔꯕꯁꯨ ꯀꯔꯤꯒꯤ ꯊꯣꯛꯂꯤꯅꯣ ꯍꯥꯏꯗꯨꯅ ꯃꯔꯝ ꯍꯪꯕ ꯍꯧꯈ꯭ꯔꯕꯅꯤ꯫ ꯍꯥꯏꯕꯒ ꯇꯧꯕꯒ ꯍꯧꯖꯤꯛꯁꯨ ꯃꯩꯔꯥꯕ ꯂꯥꯏꯖꯒꯤ ꯅꯥꯛꯇ ꯆꯪꯁꯤꯜꯂꯒ ꯍꯥꯏꯔꯛꯏ, "ꯕꯦꯅꯦꯠꯁꯨ ꯀꯣꯝꯕ ꯃꯥꯜꯂꯦ, ꯅꯧꯅ ꯑꯃꯨꯛ ꯌꯦꯠꯁꯤꯔꯥ?" ꯂꯥꯏꯖ ꯃꯈꯨꯠꯅ ꯃꯀꯣꯛꯇ ꯍꯥꯏꯐꯦꯠ ꯄꯥꯏꯗꯨꯅ ꯌꯦꯡꯂꯤ꯫ ꯌꯦꯠꯂꯤꯕ ꯕꯦꯅꯦꯠꯁ ꯑꯗꯣ ꯀꯣꯝꯊꯔꯝꯂꯦ, ꯑꯗꯨꯕꯨ ꯇꯞꯂꯞ ꯈꯨꯝꯃꯤ, "ꯌꯥꯅꯤ, ꯃꯣꯅꯥ ꯌꯦꯠ꯫" ꯋꯥꯗꯨ ꯍꯥꯏꯕ ꯂꯣꯏꯗ꯭ꯔꯤꯉꯩ ꯃꯩꯔꯥꯕ ꯂꯥꯏꯖꯒꯤ ꯃꯈꯨꯠꯇꯣ ꯇꯥꯞ ꯄꯥꯏꯗꯨꯅ ꯆꯤꯡꯂꯒ ꯄꯨꯈ꯭ꯔꯦ꯫ ꯃꯣꯅꯥꯁꯨ ꯏꯉꯥꯎ ꯉꯥꯎꯅ ꯇꯥꯟꯅꯒꯦ ꯇꯧꯕꯅꯤ, ꯑꯗꯨꯕꯨ ꯂꯤꯌꯣꯅ ꯃꯈꯨꯠꯅ ꯊꯠꯇꯨꯅ ꯈꯥꯝꯃꯤ꯫ "ꯀꯔꯤꯅꯣꯅꯦ ꯅꯪꯕꯣ? ꯃꯤ ꯂꯩꯁꯥꯕꯤ ꯄꯥꯈꯪ ꯈꯨꯠ ꯁꯝꯅꯔ ꯆꯠꯈ꯭ꯔꯒ ꯇꯥꯟꯅꯒꯦ ꯇꯧꯔꯤꯗꯨꯕꯣ?" "ꯀꯗꯥꯏꯗ ꯂꯩꯁꯥꯕꯤ ꯄꯥꯈꯪꯅꯣ? ꯍꯨꯏꯅ ꯍꯧꯗꯣꯡ ꯄꯨꯈ꯭ꯔꯒ ꯀꯔꯤ ꯅꯨꯡꯉꯥꯏꯕ ꯋꯥꯔꯤ ꯁꯥꯔꯝꯗꯧꯔꯤꯒꯦ?" ꯂꯤꯌꯣ ꯍꯟꯗꯦ, ꯑꯗꯨꯃꯛ ꯊꯠꯇꯨꯅ ꯍꯥꯏꯔꯛꯏ, "ꯆꯥ ꯊꯛꯎ ꯃꯣꯅꯥ, ꯑꯉꯥꯡ ꯅꯪꯅ ꯈꯪꯉꯔꯣꯏ꯫ ꯍꯌꯦꯡ ꯂꯩꯁꯥꯕꯤ ꯐꯥꯔꯒꯅꯦ ꯒ꯭ꯌꯥꯟ ꯇꯥꯔꯛꯀꯅꯤ꯫ ꯅꯪꯅ ꯈꯪꯗꯕ ꯂꯩꯁꯥꯕꯤ ꯄꯥꯈꯪꯒꯤ ꯋꯥꯔꯤ ꯂꯩ꯫" ꯁꯤ ꯍꯥꯏꯗꯨꯅ ꯃꯣꯅꯥꯅ ꯍꯩꯔꯛꯄ ꯆꯥꯗꯣ ꯁꯤꯞ ꯑꯃ ꯆꯤꯡꯒꯦ ꯇꯧꯏ꯫ ꯑꯗꯨꯕꯨ ꯃꯥꯒꯤ ꯑꯍꯜ ꯁꯥꯕ ꯃꯑꯣꯡꯗ ꯃꯣꯅꯥꯅ ꯅꯨꯡꯁꯤꯗꯅ ꯌꯦꯡꯂꯒ ꯈꯪꯍꯥꯏ ꯍꯥꯏꯔꯛꯏ, "ꯑꯩꯕꯨ ꯀꯗꯥꯏꯗꯩ ꯑꯉꯥꯡꯅꯣ? ꯑꯩꯈꯣꯏ ꯂꯩꯁꯥꯕꯤ ꯐꯥꯔꯦ, ꯅꯨꯄꯥꯒꯁꯨ ꯀꯣꯏꯖꯩ꯫" ꯂꯤꯌꯣ ꯆꯤꯝꯕꯥꯜ ꯌꯧꯔꯨꯔꯕꯗ ꯆꯥꯗꯣ ꯐꯨ ꯂꯥꯎ ꯀꯥꯝꯊꯣꯔꯛꯏ꯫ ꯃꯤꯀꯨꯞꯇ ꯅꯤꯡꯁꯤꯡꯂꯨꯕꯗ ꯈꯛꯇꯗ ꯃꯣꯅꯥ ꯃꯁꯥꯗꯣ ꯈꯪꯄ꯭ꯔꯦꯛ ꯈꯪꯉꯤ꯫ ꯏꯈꯪ ꯈꯪꯅ ꯅꯥꯛ ꯌꯦꯠ ꯂꯩꯗꯨꯅ ꯌꯦꯡꯂꯛꯄꯅꯤ꯫ ꯑꯗꯨꯕꯨ ꯑꯦꯄꯥꯔꯠꯃꯦꯟ ꯑꯗꯨꯒꯤ ꯆꯥꯛꯁꯪ ꯑꯣꯏꯔꯝꯗ꯭ꯔꯦ, ꯗꯤꯄꯥꯔꯠꯃꯦꯟꯒꯤ ꯀꯦꯟꯇꯤꯟ ꯑꯣꯏꯔꯝꯃꯤ꯫ ꯃꯍꯧꯁꯥꯒꯨꯝ ꯏꯍꯥꯡ ꯍꯥꯡꯕ ꯏꯆꯤꯛ ꯆꯤꯛꯄ ꯃꯐꯝ ꯑꯗꯨꯗ ꯃꯊꯟꯇ ꯇꯔꯛ ꯇꯔꯛ ꯐꯝꯂꯝꯕꯗꯣ ꯎꯕꯗ ꯃꯣꯅꯥ ꯃꯆꯤꯟꯗ ꯇꯞꯅ ꯁꯣꯜꯂꯤ꯫ ꯉꯁꯤꯁꯨ ꯋꯥꯈꯜꯒꯤ ꯄꯨꯈ꯭ꯔꯤ ꯑꯆꯧꯕꯁꯤꯗ ꯀꯨꯏꯅ ꯂꯨꯞꯂꯨꯔꯦꯗꯅ ꯑꯩꯗꯤ꯫ ꯋꯥꯍꯩꯗꯨ ꯍꯥꯏꯔꯝꯂꯒ ꯇꯦꯕꯜꯗꯒꯤ ꯐꯣꯟꯗꯣ ꯇꯥꯞ ꯂꯧꯊꯣꯛꯂꯒ ꯌꯦꯡꯂꯝꯕꯗꯣ ꯃꯈꯥ ꯆꯠꯊꯩ꯫ ꯁꯣꯝꯗꯅ ꯂꯥꯏꯖꯥ ꯍꯣꯁꯄꯤꯇꯥꯜꯗ ꯑꯃꯨꯛ ꯍꯟꯗ꯭ꯔꯦ꯫ ꯑꯍꯤꯡꯗꯨꯗ ꯍꯦꯗ ꯑꯣꯐꯤꯁ ꯇꯝꯅ ꯂꯥꯛꯏ꯫ ꯃꯥꯅ ꯍꯣꯁꯄꯤꯇꯥꯜꯗꯒꯤ ꯁꯦꯠꯂꯛꯄ ꯐꯅꯦꯛ ꯑꯗꯨ ꯐꯥꯎ ꯍꯣꯡꯗꯣꯛꯄ ꯉꯝꯗ, ꯃꯥꯒꯤ ꯇꯤꯝ ꯄꯨꯔꯒ ꯃꯐꯝ ꯃꯐꯝ ꯈꯨꯗꯤꯡ ꯆꯠꯇꯨꯅ ꯈꯨꯗꯛꯀꯤ ꯑꯣꯏꯅ ꯂꯧꯈꯠꯄ ꯌꯥꯕ ꯏꯟꯚꯦꯁꯇꯤꯒꯦꯁꯟꯒꯤ ꯑꯣꯔꯗꯔ ꯄꯤꯔꯝꯃꯤ꯫ ꯀꯥꯏꯅꯊꯪꯗ ꯍꯦꯗ ꯑꯣꯐꯤꯁ ꯌꯧꯔꯦ꯫ ꯃꯥꯅ ꯒꯥꯔꯤꯗꯒꯤ ꯍꯦꯛ ꯀꯨꯝꯊꯕꯒ ꯅꯥꯎꯕꯒꯤ ꯀꯣꯜ ꯂꯥꯛꯏ꯫ "ꯑꯍꯦꯟꯕ ꯄꯥꯎ ꯂꯩꯕ꯭ꯔꯥ? ꯁꯁꯄꯦꯛ ꯑꯣꯏꯕ ꯌꯥꯕ, ꯁꯁꯄꯤꯁꯤꯌꯁ ꯑꯣꯏꯕ ꯃꯤꯗꯨ ꯐꯪꯂꯕ꯭ꯔꯥ?" ꯅꯥꯎꯕ ꯈꯣꯟꯖꯦꯜ ꯇꯞꯊꯅ ꯍꯥꯏꯔꯛꯏ꯫ "ꯀꯟꯐꯔꯝꯗꯤ ꯑꯣꯏꯗ꯭ꯔꯤ, ꯑꯗꯨꯕꯨ ꯃꯦꯝ, ꯑꯩ ꯋꯥꯠꯁꯑꯦꯞꯇ ꯚꯤꯗꯤꯑꯣ ꯑꯃ ꯊꯥꯖꯔꯛꯀꯦ꯫ ꯚꯤꯗꯤꯑꯣꯗꯨ ꯃꯦꯝꯅ SPꯗ ꯎꯠꯄ ꯄꯥꯝꯗ꯭ꯔꯒꯗꯤ ꯑꯩꯈꯣꯏꯁꯨ ꯃꯦꯝꯒꯤ ꯑꯣꯔꯗꯔꯗ ꯑꯣꯏꯅ ꯆꯠꯆꯒꯦ꯫" ꯂꯥꯏꯖꯥ ꯈꯣꯡꯊꯥꯡ ꯆꯞ ꯂꯦꯞꯂꯒ ꯅꯥꯎꯕꯒꯤ ꯐꯣꯟꯗꯨ ꯀꯛꯏ꯫ ꯑꯗꯨꯕꯨ ꯋꯥꯠꯁꯑꯦꯞ ꯍꯥꯡꯗꯨꯅ ꯌꯦꯡꯂꯨꯕꯅꯤ꯫ ꯅꯥꯎꯕꯅ ꯊꯥꯔꯛꯄ ꯚꯤꯗꯤꯑꯣꯗꯣ ꯄ꯭ꯂꯦ ꯍꯦꯛ ꯅꯝꯕꯒ ꯁ꯭ꯋꯥꯏ ꯂꯥꯎꯏ ꯂꯥꯏꯖꯥ꯫ ꯃꯗꯨꯗꯤ ꯀ꯭ꯔꯥꯏꯝ ꯑꯗꯨ ꯍꯦꯛ ꯊꯣꯛꯈꯤꯕ ꯏꯀꯥꯟ ꯀꯥꯟꯅꯗꯅ ꯃꯩꯔꯥꯕ VIP floor ꯑꯗꯨꯗꯒꯤ ꯊꯣꯔꯛꯏ꯫ ꯃꯥꯏꯊꯣꯡꯗꯤ ꯂꯣꯠꯇꯦ꯫ ꯑꯗꯨꯕꯨ ꯀꯅꯥꯒꯨꯝꯕ ꯑꯃ ꯌꯦꯡꯕꯒꯨꯝꯅ ꯅꯠꯇ꯭ꯔꯒ ꯃꯥꯒꯤ ꯅꯥꯛꯇ ꯀꯅꯥ ꯀꯅꯥ ꯂꯩ ꯍꯥꯏꯕꯒꯨꯝ ꯀꯣꯏꯌꯦꯡ ꯌꯦꯡꯂꯒ ꯌꯥꯝꯅ ꯍꯥꯊꯨ ꯍꯥꯊꯨ ꯊꯣꯔꯛꯄꯅꯤ꯫ ꯃꯥ ꯅꯠꯇꯕ ꯃꯤ ꯑꯇꯣꯞꯄꯁꯨ ꯍꯪꯒꯠ ꯍꯟꯗꯥ ꯆꯠꯂꯤ꯫ ꯑꯗꯨꯕꯨ ꯆꯤꯡꯅꯕ ꯃꯑꯣꯡ ꯑꯃꯗ ꯊꯣꯔꯛꯂꯤꯕꯗꯨꯗꯤ ꯃꯥ ꯃꯊꯟꯇꯅꯤ꯫ ꯃꯗꯨ ꯎꯕꯗ ꯂꯥꯏꯖꯥ ꯁꯣꯔ ꯊꯤꯡꯈ꯭ꯔꯦ꯫ ꯑꯣꯏꯔꯝꯕ ꯌꯥꯏ, ꯑꯣꯏꯔꯝꯗꯕ ꯌꯥꯏ꯫ ꯑꯗꯨꯕꯨ ꯀꯔꯤꯒꯨꯝꯕ ꯑꯣꯏꯔꯝꯂꯕꯗꯤ ꯃꯥ ꯃꯩꯔꯥꯕꯕꯨ ꯍꯥꯠꯄ ꯐꯥꯎ ꯉꯝꯒꯗꯧꯔꯤ꯫ ꯚꯤꯗꯤꯑꯣꯗꯨ ꯐꯠ ꯃꯨꯊꯠꯂꯝꯂꯒ ꯂꯥꯏꯖꯥ ꯅꯥꯎꯕꯗ ꯍꯟꯗꯨꯅ ꯀꯣꯜ ꯇꯧꯏ꯫ "ꯄꯥꯎꯁꯦ ꯑꯇꯣꯞꯄ ꯏꯟꯚꯦꯁꯇꯤꯒꯦꯁꯟ ꯇꯤꯝꯗ ꯌꯧꯒꯅꯨ꯫ ꯃꯈꯥ ꯇꯥꯕ ꯊꯤꯕꯁꯨ ꯂꯦꯞꯀꯅꯨ꯫ SPꯗꯁꯨ ꯔꯤꯄꯣꯔꯠ ꯄꯤꯔꯔꯣꯏꯗ꯭ꯔꯥ, ꯃꯦꯝ?" ꯂꯥꯏꯖ ꯆꯠꯂꯝꯕꯗꯨ ꯆꯞ ꯂꯦꯞꯂꯒ ꯍꯥꯏꯔꯛꯏ, "ꯑꯩ ꯍꯧꯖꯤꯛꯃꯛ SP ꯎꯅꯒꯦ" ꯍꯥꯏꯔꯝꯂꯒ ꯐꯣꯟꯗꯨ ꯀꯛꯂꯦ꯫ ꯀꯟꯐꯔꯝ ꯇꯥꯗ꯭ꯔꯕꯁꯨ ꯃꯩꯔꯥꯕꯅ ꯀ꯭ꯔꯤꯃꯤꯅꯦꯜ ꯔꯦꯀꯣꯔꯗ ꯂꯩꯕꯅ ꯀ꯭ꯔꯥꯏꯝ ꯁꯤꯟ ꯑꯗꯨꯗ ꯃꯥ ꯂꯥꯛꯂꯝꯕꯗꯣ ꯎꯕꯗ ꯃꯁꯥꯗꯨ ꯂꯥꯡꯇꯛꯅꯕꯅ ꯚꯤꯗꯤꯑꯣꯁꯤꯡꯗꯣ SPꯗ ꯌꯦꯡꯍꯜꯂꯨꯒꯦ ꯈꯟꯅ SPꯒꯤ ꯀꯥ ꯇꯝꯅ ꯂꯥꯛꯏ꯫ SPꯅ ꯃꯥꯕꯨ ꯀꯧꯔꯛꯄꯒ ꯃꯄꯥ ꯆꯞ ꯆꯥꯅꯅ ꯃꯥꯒꯤ ꯏꯟꯅꯔꯛꯄ ꯅꯨꯄꯥꯁꯤꯡꯗꯣ ꯊꯝꯂꯝꯂꯒ ꯃꯊꯟꯇ ꯆꯪꯉꯛꯄꯅꯤ꯫ ꯑꯗꯨꯕꯨ ꯊꯣꯡꯖꯤꯜ ꯌꯧꯕꯒ ꯆꯞ ꯂꯦꯞꯄꯤ ꯂꯥꯏꯖ꯫ ꯃꯗꯨꯗꯤ ꯃꯩꯔꯥꯕꯅ SP ꯔꯨꯝꯗꯒꯤ ꯊꯣꯔꯛꯄꯒ ꯃꯥꯅ ꯆꯪꯒꯦ ꯍꯣꯠꯅꯕꯒ ꯑꯅꯤꯗꯨ ꯆꯞ ꯆꯥꯅ ꯊꯦꯡꯅꯔꯦ꯫ ꯃꯇꯥꯡ ꯑꯗꯨꯅ ꯃꯥꯒꯤ ꯆꯤꯡꯅꯕꯗ ꯏ ꯍꯥꯞꯈꯤꯗꯨꯅ ꯍꯥꯏꯔꯛꯏ, "ꯉꯁꯤꯁꯨ ꯀꯨꯞꯁꯟꯕ ꯂꯥꯛꯂꯤꯔꯥ?" ꯃꯩꯔꯥꯕ ꯈꯨꯝꯗꯦ, ꯌꯦꯡꯕꯗꯃꯛ ꯌꯦꯡꯉꯤ꯫ ꯑꯗꯨꯕꯨ ꯃꯥꯅ ꯌꯦꯡꯅ ꯌꯦꯡꯅ ꯂꯥꯏꯖ ꯃꯄꯤ ꯏꯔꯥ ꯆꯦꯜꯂꯛꯂꯦ꯫ ꯃꯤꯠꯇ ꯁꯪꯁꯪ ꯎꯔꯤ ꯇꯝꯊꯤꯅ ꯍꯥꯠꯇꯣꯛꯂꯝꯂꯕ ꯅꯨꯄꯤꯗꯨꯒꯤ ꯐꯤꯕꯝ꯫ ꯃꯗꯨꯃꯛꯅ ꯄꯦꯟꯗꯅ ꯑꯗꯨꯃꯛ ꯃꯈꯥ ꯇꯥꯔꯛꯏ, "ꯅꯪꯒꯤ ꯅꯨꯡꯉꯥꯏꯇꯕ ꯂꯩꯔꯁꯨ ꯑꯗꯨꯛ ꯇꯝꯊꯤꯅ ꯍꯥꯠꯄꯒꯤ ꯃꯊꯧ ꯀꯔꯤ ꯇꯥꯏ? ꯅꯨꯄꯤ ꯃꯆꯥꯗꯨꯅ ꯀꯌꯥꯃꯨꯛ ꯑꯔꯥꯟꯕ ꯊꯕꯛ ꯇꯧꯕꯒꯤꯅꯣ? ꯃꯤꯗꯣ ꯑꯗꯨꯛ ꯊꯤꯅ ꯅꯪꯒꯤ ꯅꯃꯥ, ꯅꯆꯦ ꯅꯆꯜ ꯅꯠꯇ꯭ꯔꯒ ꯅꯆꯥꯗ ꯑꯗꯨꯝꯅ ꯇꯧꯔꯕꯗꯤ ꯅꯪ ꯈꯥꯡꯕ ꯉꯝꯒꯗ꯭ꯔꯥ? ꯀꯔꯤꯒꯨꯝꯕ ꯅꯆꯥ ꯂꯩꯔꯕꯗꯤ ꯅꯪꯕꯨ ꯃꯄꯥꯅꯤ ꯍꯥꯏꯕꯗ ꯅꯪꯒꯤ ꯅꯆꯥꯗꯣ ꯀꯌꯥꯃꯨꯛ ꯃꯥꯏ ꯈꯨꯒꯅꯤ ꯍꯥꯏꯕ ꯅꯪ ꯈꯪꯗꯕ꯭ꯔꯥ?" ꯃꯩꯔꯥꯕ ꯁꯣꯔ ꯌꯥꯝꯅ ꯇꯞꯅ ꯍꯣꯟꯊꯔꯒ ꯍꯥꯏꯔꯛꯏ, "ꯂꯝꯕꯤꯗ ꯂꯦꯞꯁꯤꯟꯒꯅꯨ, ꯑꯩ ꯆꯠꯀꯦ꯫" ꯑꯗꯨꯕꯨ ꯂꯥꯏꯖ ꯍꯟꯗꯦ, ꯍꯦꯟꯅ ꯁꯥꯎꯅ ꯃꯈꯥ ꯇꯥꯏ, "ꯃꯍꯧꯁꯥꯅ ꯋꯥ ꯂꯣꯠꯄ, ꯃꯤꯅ ꯉꯥꯡꯕ ꯇꯥꯗꯕ ꯅꯪꯒꯤ ꯅꯔꯝꯆꯠꯅꯤ꯫ ꯃꯤꯅꯨꯡꯁꯤ ꯈꯪꯗꯕ, ꯃꯤꯒꯤ ꯑꯋꯥꯕ ꯎꯗꯕ, ꯃꯗꯨꯁꯨ ꯅꯪꯒꯤ ꯂꯝꯆꯠꯅꯤ꯫ ꯑꯗꯨꯕꯨ ꯑꯁꯨꯛ ꯇꯝꯊꯤꯔꯝꯒꯅꯤ ꯍꯥꯏꯕꯗꯤ ꯑꯩ ꯋꯥꯈꯜꯅ ꯂꯥꯝꯕ ꯐꯪꯂꯨꯗꯕꯅꯤ꯫ ꯅꯪꯅ ꯐꯅ ꯆꯦꯟꯗꯨꯅꯁꯨ ꯀꯔꯤꯒꯨꯝꯕ ꯀꯦꯁꯁꯤꯗ ꯅꯪꯒꯤ ꯈꯨꯠ ꯌꯥꯎꯔꯝꯂꯕꯗꯤ ꯑꯩꯒꯤ ꯂꯩꯖꯕ ꯄꯨꯝꯕ ꯊꯥꯗꯣꯛꯂꯒ ꯅꯪꯕꯨ ꯊꯧꯔꯤ ꯊꯨꯔꯒ ꯍꯥꯠꯂꯝꯒꯅꯤ꯫" ꯇꯨꯃꯤꯟ ꯂꯩꯔꯝꯕ ꯅꯨꯄꯥꯗꯣ ꯈꯣꯟꯖꯦꯜ ꯋꯥꯡꯂꯞꯅ ꯍꯥꯏꯔꯛꯏ, "ꯑꯩꯅ ꯆꯠꯀꯦ ꯍꯥꯏꯔꯗꯤ ꯆꯠꯀꯦꯗꯅ꯫ ꯀꯔꯤꯒꯤꯅꯣ ꯅꯪꯅ ꯃꯊꯣꯡ ꯃꯔꯝ ꯈꯪꯗꯕ ꯋꯥꯔꯤꯗ ꯑꯩꯒꯤ ꯃꯇꯝ ꯃꯥꯡꯍꯜꯂꯤꯁꯦ?" ꯂꯥꯏꯖ ꯆꯤꯝꯕꯥꯜ ꯈꯪꯎꯝ ꯎꯝꯁꯤꯜꯂꯤ꯫ ꯑꯗꯨꯕꯨ ꯃꯄꯤ ꯏꯔꯥ ꯆꯦꯟꯗꯨꯅ ꯃꯥꯕꯨ ꯑꯗꯨꯛ ꯇꯨꯀꯨꯠꯆꯅ ꯌꯦꯡꯂꯤꯕ ꯃꯤꯠꯌꯦꯡꯗꯣ ꯃꯩꯔꯥꯕ ꯊꯩꯗꯣꯛꯇꯨꯅ ꯆꯠꯄ ꯉꯝꯗ꯭ꯔꯦ꯫ ꯑꯗꯨꯒꯨꯝꯕ ꯃꯤꯠꯌꯦꯡ ꯑꯗꯨꯅ ꯂꯥꯏꯖꯅ ꯃꯥꯕꯨ ꯌꯦꯡꯂꯤꯕꯗꯣ ꯌꯦꯡꯕ ꯉꯝꯂꯛꯇ꯭ꯔꯗꯨꯅ ꯍꯥꯏꯔꯛꯏ, ꯈꯖꯤꯛꯇꯪ ꯑꯃꯨꯛ ꯇꯞꯊꯅ, "ꯅꯪꯅ ꯑꯩꯕꯨ ꯀ꯭ꯔꯥꯏꯝ ꯑꯃ ꯍꯦꯛꯇꯗ ꯑꯦꯛꯁꯀ꯭ꯌꯨꯁ ꯇꯧꯔꯁꯨ, ꯑꯁꯤꯒꯨꯝꯕ ꯀ꯭ꯔꯥꯏꯝꯁꯤꯒꯤ ꯁꯁꯄꯦꯛꯇꯒꯤ ꯑꯩꯕꯨꯗꯤ ꯂꯥꯞꯅ ꯊꯝꯃꯨ, ꯑꯩꯅ ꯅꯠꯇꯦ꯫" ꯂꯥꯏꯖ ꯊꯤꯡꯂꯝꯕ ꯃꯄꯤꯗꯣ ꯃꯔꯨ ꯑꯃ ꯇꯥꯔꯛꯂꯦ꯫ ꯑꯁꯥꯎꯕ ꯃꯤꯠꯌꯦꯡ ꯑꯗꯨꯒ ꯂꯣꯏꯅꯅ ꯐꯣꯟꯗꯨ ꯂꯧꯊꯣꯛꯂꯒ ꯚꯤꯗꯤꯑꯣꯗꯨ ꯄ꯭ꯔꯞ ꯄ꯭ꯔꯞ ꯍꯥꯡꯗꯣꯛꯏ꯫ ꯑꯗꯨꯒ ꯀꯔꯤꯒꯤ ꯍꯣꯇꯦꯜꯁꯤꯒꯤ ꯀꯦꯃꯦꯔꯥ ꯐꯨꯇꯦꯖꯇ ꯅꯪꯒꯤ ꯅꯁꯛ ꯌꯥꯎꯔꯤꯅꯣ? ꯑꯗꯨꯁꯨ ꯃꯇꯝ ꯆꯞ ꯆꯥꯅ꯫ ꯃꯁꯤ ꯂꯩꯔꯐꯥꯎ ꯅꯪ ꯑꯣꯏꯗꯕ ꯉꯥꯡꯗꯨꯅ ꯆꯦꯟꯒꯗꯧꯔꯤꯕ꯭ꯔꯥ?" ꯃꯩꯔꯥꯕ ꯚꯤꯗꯤꯑꯣꯗꯣ ꯉꯥꯏꯍꯥꯛ ꯌꯦꯡꯂꯝꯂꯒ ꯍꯥꯏꯔꯛꯏ, "ꯑꯩꯅ ꯅꯠꯇꯦ, ꯑꯩꯅ ꯅꯠꯇꯦ ꯍꯥꯏꯔꯗꯤ ꯅꯠꯇ꯭ꯔꯕꯅꯤ꯫" ꯁꯤ ꯍꯥꯏꯗꯨꯅ ꯃꯁꯥꯗꯣ ꯍꯟꯗꯣꯛꯂꯒ ꯌꯥꯝꯅ ꯊꯨꯅ ꯆꯠꯈꯤꯒꯦ ꯇꯧꯏ꯫ ꯑꯗꯨꯕꯨ ꯂꯥꯏꯖ ꯉꯁꯤꯗꯤ ꯅꯨꯄꯤ ꯑꯗꯨꯒꯤ ꯍꯛꯆꯥꯡꯗꯨ ꯎꯔꯨꯕꯅ, ꯃꯆꯥ ꯅꯤꯉꯣꯜ ꯄꯣꯛꯂꯨꯕꯅ ꯑꯄꯤꯛꯄ ꯃꯆꯥ ꯊꯣꯏꯕꯤꯕꯨ ꯅꯤꯡꯁꯤꯡꯂꯒ ꯃꯄꯨꯛꯅꯤꯡꯗꯣ ꯅꯨꯡꯁꯤꯃꯟꯗꯨꯅ ꯀꯞꯂꯦ꯫ ꯈꯣꯡ ꯊꯥꯡꯕ ꯍꯧꯈ꯭ꯔꯕꯗ ꯃꯩꯔꯥꯕꯗ ꯀꯞꯅ ꯀꯞꯅ ꯍꯥꯏꯔꯛꯏ, "ꯅꯪ ꯆꯠꯈ꯭ꯔꯣ, ꯅꯪ ꯌꯥꯝ ꯂꯥꯞꯅ ꯆꯠꯈ꯭ꯔꯣ꯫" ꯃꯩꯔꯥꯕ ꯆꯞ ꯂꯦꯞꯄꯤ꯫ ꯂꯥꯏꯖ ꯑꯗꯨꯃꯛ ꯀꯞꯅ ꯀꯞꯅ ꯃꯈꯥ ꯇꯥꯔꯛꯏ, "ꯑꯩꯒꯤ ꯄꯨꯟꯁꯤꯗ ꯅꯪꯅ ꯂꯩꯕꯁꯤ ꯑꯩ ꯍꯤꯡꯐꯝ ꯈꯪꯗꯦ꯫ ꯇꯝꯊꯤꯕ ꯊꯧꯗꯣꯛ ꯀꯌꯥ ꯊꯣꯛꯂꯛꯄ ꯈꯨꯗꯤꯡ ꯅꯪꯕꯨ ꯊꯥꯖꯕ ꯉꯝꯗ꯭ꯔꯕ ꯑꯩꯅ ꯅꯪꯕꯨ ꯆꯤꯡꯅꯕꯁꯦ ꯑꯩ ꯌꯥꯝꯅ ꯋꯥꯏ꯫ ꯍꯣꯡꯂꯛꯂꯤꯕ ꯅꯪꯒꯤ ꯅꯇꯧꯗꯨꯅ ꯅꯪꯕꯨ ꯊꯥꯖꯕꯁꯨ ꯉꯝꯗꯦ꯫ ꯀꯔꯤꯒꯨꯝꯕ ꯃꯁꯤꯕꯨ ꯅꯪꯅ ꯑꯣꯏꯔꯝꯂꯕꯗꯤ, ꯅꯪꯅ ꯃꯔꯝ ꯑꯣꯏꯔꯒ ꯃꯤꯑꯣꯏ ꯀꯌꯥ ꯑꯃ ꯄꯨꯟꯁꯤꯒꯤ ꯏꯀꯥꯏꯕ ꯅꯪꯕꯗꯣ ꯑꯩ ꯄꯥꯝꯗꯦ꯫ ꯅꯪ ꯆꯠꯈ꯭ꯔꯣ꯫ ꯊꯃꯣꯏ ꯄꯥꯟꯗꯕꯒꯤ ꯄꯥꯟꯗꯕ, ꯃꯤꯅꯨꯡꯁꯤ ꯈꯪꯗꯕꯒꯤ ꯈꯪꯗꯕ, ꯄꯨꯟꯁꯤꯁꯤꯃꯒꯤ ꯅꯪ ꯑꯗꯨꯃꯛ ꯈꯪꯂꯅꯨ꯫" ꯃꯩꯔꯥꯕ ꯅꯣꯛꯅꯤꯡꯗꯅ ꯅꯣꯛꯏ꯫ ꯑꯗꯨꯕꯨ ꯅꯨꯄꯥꯅꯤ, ꯀꯞꯄ ꯌꯥꯗꯦ ꯃꯇꯥꯒꯨꯝ ꯃꯥꯏꯊꯣꯡꯗꯨ ꯏꯇꯤꯡ ꯇꯤꯡꯅ ꯑꯣꯟꯁꯤꯜꯂꯛꯂꯒ ꯍꯥꯏꯔꯝꯃꯤ, "ꯑꯩ ꯏꯊꯧꯒꯤ ꯂꯥꯛꯄꯅꯤ꯫ ꯑꯩꯕꯨ ꯉꯥꯏꯕ ꯍꯩꯇꯕ, ꯊꯃꯣꯏ ꯑꯅꯤ ꯂꯣꯡꯕ, ꯃꯁꯥꯒꯤ ꯑꯄꯥꯝꯕꯒꯤꯗꯃꯛ ꯃꯤꯕꯨ ꯕꯗꯅꯥꯝ ꯄꯤꯔꯝꯂꯒ ꯆꯠꯈꯤꯕ ꯀꯅꯥ ꯑꯃꯒꯤ ꯇꯨꯡ ꯏꯜꯂꯒ ꯑꯩꯅ ꯃꯐꯝꯁꯤꯗ ꯂꯩꯕ ꯅꯠꯇꯦ꯫ ꯑꯗꯨꯒ ꯃꯦꯗꯥꯝ," ꯁꯤ ꯍꯥꯏꯔꯒ ꯃꯩꯔꯥꯕ ꯈꯣꯡꯗꯨ ꯇꯞꯅ ꯇꯞꯅ ꯊꯥꯡꯂꯒ ꯂꯥꯏꯖꯒꯤ ꯅꯥꯛꯇ ꯆꯪꯁꯤꯜꯂꯛꯂꯦ꯫ ꯆꯪꯁꯤꯟꯗꯨꯅ ꯂꯦꯞꯂꯒ ꯌꯥꯝꯅ ꯇꯞꯅ ꯍꯥꯏꯔꯛꯏ, "ꯑꯩꯕꯨ ꯍꯣꯡꯂꯦ ꯍꯥꯏꯔꯤꯕ ꯅꯪ, ꯍꯧꯈꯤꯕ ꯆꯍꯤ 4ꯗ ꯑꯩꯒꯤ ꯄꯨꯟꯁꯤꯗ ꯀꯔꯤ ꯊꯧꯗꯣꯛ ꯊꯣꯛꯈꯤ ꯈꯪꯕ꯭ꯔꯥ? ꯈꯪꯗꯕ ꯅꯪꯗꯤ ꯈꯪꯗꯅ ꯑꯗꯨꯝ ꯂꯩꯌꯨ꯫ ꯑꯩꯒꯤ ꯏꯊꯧꯗ ꯌꯦꯜꯂꯛꯀꯅꯨ꯫" ꯉꯥꯏꯍꯥꯛꯀꯤ ꯑꯁꯥꯎꯕ ꯑꯗꯨꯅ ꯊꯃꯣꯏꯗ ꯌꯩꯈꯤꯕꯅ ꯃꯩꯔꯥꯕꯒꯤ ꯋꯥꯍꯩ ꯑꯗꯨꯒꯤ ꯀꯔꯤꯒꯨꯝꯕ ꯑꯃꯠꯇ ꯕꯤꯆꯥꯔ ꯇꯧꯔꯝꯗ ꯂꯥꯏꯖ ꯁꯥꯎꯅ ꯍꯥꯏꯔꯝꯃꯤ, "ꯍꯧꯈꯤꯕ ꯆꯍꯤ 4ꯗ ꯑꯩꯒꯤ ꯄꯨꯟꯁꯤꯗ ꯀꯔꯤ ꯀꯔꯝꯕ ꯊꯧꯗꯣꯛ ꯊꯣꯛꯈꯤ ꯍꯥꯏꯕꯗꯨꯗꯤ ꯅꯪ ꯈꯪꯕ꯭ꯔꯥ? ꯈꯪꯗꯦ, ꯈꯪꯅꯕꯁꯨ ꯍꯣꯠꯅꯈꯤꯗꯦ꯫ ꯈꯪꯗꯅ ꯑꯗꯨꯃꯛ ꯂꯩꯌꯨ, ꯈꯪꯕꯁꯨ ꯑꯩꯅ ꯄꯥꯝꯗꯦ꯫" ꯁꯤ ꯍꯥꯏꯔꯝꯂꯒ ꯂꯥꯏꯖ SPꯒꯤ ꯔꯨꯝꯗ ꯆꯪꯈ꯭ꯔꯦ꯫ ꯍꯥꯏꯔꯝꯂꯤꯕ ꯋꯥꯗꯣ ꯃꯩꯔꯥꯕ ꯆꯃꯝꯅꯔꯕꯁꯨ ꯑꯗꯨꯃꯛ ꯆꯃꯝꯅꯅ ꯃꯥꯁꯨ ꯃꯐꯝꯗꯨꯗꯒꯤ ꯂꯥꯞꯊꯣꯛꯈ꯭ꯔꯦ꯫ ꯂꯥꯏꯖꯥ ꯃꯃꯥꯏ ꯃꯃꯤꯠ ꯁꯦꯝꯂꯒ SPꯒꯤ ꯀꯥꯗ ꯆꯪꯉꯛꯄꯅꯤ꯫ SP ꯑꯗꯨꯅ ꯏꯔꯦꯟꯖꯅ ꯐꯝꯗꯨꯅ ꯂꯩꯔꯝꯕꯗꯣ ꯎꯕꯗ ꯆꯪꯁꯤꯜꯂꯒ ꯍꯥꯏꯔꯛꯏ, ꯁꯦꯂꯨꯠ ꯑꯃ ꯄꯤꯗꯨꯅ, "ꯁꯥꯔ, ꯑꯩꯕꯨ ꯀꯧꯕꯤꯕꯕꯨ?" SPꯗꯨ ꯌꯦꯡꯂꯛꯏ꯫ "ꯐꯝꯃꯨ DSP, ꯋꯥꯔꯤ ꯁꯥꯁꯤ꯫" ꯂꯥꯏꯖꯥ ꯃꯥꯌꯣꯛꯅꯕ ꯆꯤꯌꯔꯗꯨꯗ ꯐꯝꯊꯔꯛꯏ꯫ SP ꯎꯞꯂꯝꯕ ꯇꯨꯄꯤꯗꯨ ꯂꯧꯊꯣꯛꯇꯨꯅ ꯇꯦꯕꯜ ꯑꯗꯨꯗ ꯇꯞꯅ ꯊꯝꯃꯤ꯫ ꯑꯗꯨꯒ ꯃꯁꯥꯗꯨ ꯏꯔꯦꯟꯖꯅ ꯐꯝꯂꯒ ꯍꯥꯏꯔꯛꯏ, "ꯉꯁꯤꯒꯤ ꯀꯦꯁ ꯑꯁꯤꯒꯤ ꯏꯟꯚꯦꯁꯇꯤꯒꯦꯁꯟꯁꯤ ꯄꯨꯂꯤꯁ ꯗꯤꯄꯥꯔꯠꯃꯦꯟꯗ ꯂꯣꯏꯅ ꯁꯤꯟꯅꯔꯁꯤ꯫" ꯋꯥꯍꯩꯗꯨ ꯇꯥꯕꯗ ꯂꯥꯏꯖꯥ ꯇꯤꯡ ꯁꯣꯛꯂꯦ꯫ SPꯒꯤ ꯃꯈꯥ ꯇꯥꯔꯛꯄ ꯋꯥꯍꯩ ꯑꯃꯠꯇ ꯇꯥꯔꯝꯗ ꯈꯣꯟꯖꯦꯜ ꯋꯥꯡꯂꯞꯅ ꯍꯥꯏꯔꯛꯏ, ꯕꯦꯕꯥꯔꯗꯤ ꯏꯀꯥꯏ ꯀꯥꯏꯗꯅ, "ꯀꯔꯤꯅꯣ ꯁꯥꯔꯅ ꯍꯥꯏꯕꯤꯔꯤꯁꯤꯕꯣ? ꯁꯥꯔꯕꯨ ꯚꯤꯛꯇꯤꯝꯗꯨꯒꯤ ꯐꯤꯕꯝ ꯎꯕꯤꯔꯕ꯭ꯔꯥ? ꯆꯨꯝꯃꯤ, ꯄꯨꯂꯤꯁꯀ ꯑꯩꯈꯣꯏ ꯑꯃꯠꯇꯅꯤ, ꯑꯗꯨꯕꯨ ꯗꯤꯄꯥꯔꯠꯃꯦꯟ ꯑꯅꯤꯒꯤ ꯈꯦꯠꯅꯕ ꯂꯩ꯫ ꯑꯩꯈꯣꯏꯒꯤ ꯏꯟꯚꯦꯁꯇꯤꯒꯦꯁꯟ ꯌꯥꯎꯗꯕ ꯀꯦꯁ ꯑꯃ ꯄꯨꯂꯤꯁ ꯗꯤꯄꯥꯔꯠꯃꯦꯟꯅ ꯀꯔꯝꯅ ꯁꯣꯜꯕ ꯇꯧꯒꯅꯤ? ꯁꯥꯔꯒꯤ ꯄꯨꯟꯁꯤꯗ ꯃꯒꯨꯟ ꯂꯩꯅ ꯈꯟꯖꯕ ꯀꯅꯥꯒꯨꯝꯕꯤ ꯑꯃꯒꯤ ꯃꯐꯝꯗ ꯊꯣꯛꯄ ꯑꯣꯏꯔꯝꯂꯗꯤ, ꯍꯥꯏ ꯄ꯭ꯔꯣꯐꯥꯏꯜꯒꯤ ꯑꯣꯔꯗꯔꯅꯤ ꯍꯥꯏꯗꯨꯅ ꯁꯥꯔꯕꯨ ꯏꯔꯥꯏ ꯂꯥꯏꯊꯣꯛꯅ ꯂꯣꯏꯁꯤꯟꯕ ꯉꯝꯒꯗ꯭ꯔꯥ? ꯑꯩ ꯉꯝꯖꯔꯣꯏ ꯁꯥꯔ꯫ ꯑꯁꯦꯡꯕ ꯂꯪꯂꯥ ꯂꯪꯖꯤꯟ ꯄꯨꯊꯣꯛꯇ꯭ꯔꯤꯐꯥꯎ ꯑꯩ ꯀꯦꯁꯁꯤꯗꯒꯤ ꯈꯨꯠ ꯊꯥꯗꯣꯛꯄ ꯉꯝꯂꯣꯏ꯫" SPꯗꯨ ꯉꯥꯏꯍꯥꯛ ꯁꯣꯔ ꯊꯤꯟꯒꯠꯂꯒ ꯂꯥꯏꯖꯥꯗ ꯌꯦꯡꯂꯛꯏ꯫ ꯅꯨꯄꯤꯗꯨꯁꯨ ꯒ꯭ꯌꯥꯟ ꯇꯥꯔꯛꯇꯨꯅ ꯑꯃꯨꯛ ꯍꯦꯟꯅ ꯇꯞꯊꯔꯛꯏ꯫ "ꯑꯩꯒꯤ ꯇꯣꯟꯁꯤꯒꯤꯗꯃꯛ ꯑꯦꯛꯁꯀ꯭ꯌꯨꯁ ꯇꯧꯕꯤꯌꯨ꯫ ꯑꯗꯨꯕꯨ ꯁꯥꯔ, ꯑꯩ ꯀꯟꯐꯔꯝ ꯑꯣꯏꯔꯦ ꯍꯥꯏꯕꯃꯛꯇꯤ ꯅꯠꯇ꯭ꯔꯤ꯫ ꯑꯗꯨꯕꯨ ꯅꯤꯡꯊꯦꯝꯁꯤ ꯁꯥꯔꯅ ꯍꯦꯟꯅ ꯃꯁꯛ ꯈꯪꯕꯤꯔꯝꯒꯅꯤ꯫ ꯃꯥ ꯀꯅꯥꯅꯣ ꯀꯔꯤꯅꯣ, ꯃꯁꯤꯗꯁꯨ ꯅꯠꯇꯅ ꯍꯣꯇꯦꯜ ꯑꯗꯨꯒꯤ CCTV ꯐꯨꯇꯦꯖꯇ ꯅꯤꯡꯊꯦꯝꯅ ꯆꯪꯂꯝꯕꯒꯤ ꯚꯤꯗꯤꯑꯣ ꯔꯦꯀꯣꯔꯗ ꯂꯩ꯫ ꯃꯁꯤꯅ ꯃꯥꯅ ꯇꯧꯕꯅꯤ ꯍꯥꯏꯕꯗꯤ ꯅꯠꯇꯦ, ꯑꯗꯨꯕꯨ ꯇꯧꯗꯦ ꯍꯥꯏꯕꯁꯨ ꯌꯥꯔꯣꯏ꯫" SP ꯇꯞꯂꯞ ꯍꯥꯏꯔꯛꯏ, "DSP, ꯏꯟꯚꯦꯁꯇꯤꯒꯦꯁꯟꯒꯤ ꯃꯇꯥꯡꯁꯤ ꯑꯩꯒꯤ ꯋꯥ ꯂꯣꯏꯗ꯭ꯔꯤ꯫ ꯃꯈꯥ ꯇꯥꯒꯗꯕ ꯋꯥ ꯌꯥꯝ ꯂꯩꯔꯤ꯫ ꯑꯗꯨꯕꯨ ꯃꯁꯤ ꯊꯝꯂꯒ ꯅꯤꯡꯊꯦꯝꯒꯤ ꯃꯇꯥꯡꯁꯤꯃꯗꯤ ꯑꯇꯩ ꯀꯦꯁꯁꯤꯡꯗꯨꯒꯤ ꯃꯇꯥꯡꯗꯨꯃ ꯑꯩ ꯑꯥꯏꯗꯤꯌꯥ ꯂꯩꯇꯦ꯫ ꯑꯗꯨꯕꯨ ꯃꯇꯥꯡꯁꯤꯃꯗꯤ ꯅꯤꯡꯊꯦꯝꯒꯤ ꯈꯨꯠ ꯁꯨꯛꯌꯥꯎ ꯌꯥꯎꯗꯕ ꯀꯦꯁ ꯑꯃ ꯑꯣꯏꯒꯅꯤ꯫" "ꯀꯔꯤꯒꯤꯅꯣ ꯁꯥꯔ ꯍꯣꯏꯅ ꯃꯥꯕꯨ ꯑꯁꯨꯛ ꯀꯟꯈꯠꯄꯤꯔꯤꯁꯦ?" SP ꯁꯥꯎꯒꯠꯇꯦ, ꯁꯣꯔꯗꯨ ꯇꯞꯅ ꯍꯣꯟꯊꯔꯒ ꯃꯈꯥ ꯇꯥꯏ꯫ "ꯑꯩꯒꯤꯁꯤ ꯃꯥꯕꯨ ꯀꯟꯈꯠꯄ ꯑꯣꯏꯅ ꯅꯪꯒꯤ ꯅꯥꯀꯣꯡꯗ ꯇꯥꯔꯝꯂꯕꯗꯤ ꯃꯗꯨ ꯅꯪꯅ ꯑꯦꯛꯁꯀ꯭ꯌꯨꯁ ꯇꯧ꯫ ꯑꯗꯨꯕꯨ ꯉꯁꯤ ꯅꯤꯡꯊꯦꯝꯅ ꯂꯥꯛꯂꯝꯕꯗꯤ ꯑꯩꯕꯨ ꯕ꯭ꯔꯥꯏꯕ ꯇꯧꯕ ꯂꯥꯛꯄ ꯅꯠꯇꯦ꯫" ꯂꯥꯏꯖꯥ ꯈꯨꯝꯗꯦ, SPꯗꯨꯗ ꯑꯗꯨꯃꯛ ꯌꯦꯡꯂꯤ꯫ "ꯀꯦꯁ ꯑꯁꯤꯗ ꯃꯥꯒꯤ ꯑꯉꯝꯕ ꯃꯇꯦꯡ ꯄꯥꯡꯒꯦ꯫ ꯃꯔꯥꯜ ꯂꯩꯕꯗꯣ ꯐꯪꯅꯕ ꯄꯨꯊꯣꯛꯁꯤ꯫ ꯏꯟꯚꯦꯁꯇꯤꯒꯦꯁꯟ ꯃꯅꯨꯡꯗ ꯑꯦꯛꯁꯄꯦꯟꯁꯦꯁꯀꯤ ꯐꯟ ꯁꯔꯀꯥꯔꯗꯒꯤ ꯀꯥꯏꯊꯕ ꯊꯦꯡꯂꯕꯁꯨ ꯃꯥ ꯇꯧꯖꯒꯦ, ꯑꯗꯨꯒ ꯃꯥꯒꯤ ꯃꯤꯁꯤꯡꯁꯨ ꯃꯇꯦꯡ ꯄꯥꯡꯍꯟꯖꯒꯦ ꯍꯥꯏꯕ ꯂꯥꯛꯑꯝꯕꯅꯤ꯫" ꯋꯥꯍꯩꯗꯨꯗ ꯅꯨꯄꯤꯗꯣ ꯃꯥꯏꯊꯣꯡ ꯈꯪꯍꯟ ꯍꯟꯖꯤꯟꯗꯨꯅ ꯏꯉꯛ ꯉꯛꯅ ꯌꯦꯡꯉꯤ꯫ ꯃꯥꯒꯤ ꯃꯐꯝꯗꯗꯤ ꯏꯅꯧ ꯅꯧꯕ ꯋꯥꯔꯤ ꯑꯃ ꯑꯣꯏꯅ ꯊꯣꯛꯂꯦ꯫ ꯃꯥꯒꯤ ꯃꯇꯧꯗꯣ ꯈꯪꯂꯕ SP ꯉꯥꯊꯗꯨꯅ ꯐꯝꯂꯝꯕ ꯃꯁꯥꯗꯣ ꯆꯨꯝꯅ ꯐꯝꯂꯒ ꯍꯥꯏꯔꯛꯏ, "DSP, ꯅꯤꯡꯊꯦꯝꯒꯤ ꯃꯃꯥ ꯁꯨꯗꯦꯁꯅꯥ ꯃꯤꯁꯤ ꯑꯁꯤꯒ ꯆꯞ ꯃꯥꯟꯅꯕ ꯃꯑꯣꯡꯗ ꯁꯤꯈꯤꯕꯅꯤ꯫ ꯑꯍꯥꯟꯕꯗ ꯔꯦꯞ, ꯑꯗꯨꯒ ꯕ꯭ꯔꯨꯇꯦꯂꯤ ꯃꯔꯗꯔꯅꯤ꯫ ꯌꯥꯝ ꯊꯤꯅ ꯍꯥꯠꯂꯝꯕꯅꯤ꯫ ꯃꯁꯤꯗ ꯑꯩꯅ ꯍꯥꯏꯅꯤꯡꯂꯤꯕꯗꯤ ꯀꯔꯤꯁꯨ ꯅꯠꯇꯦ꯫ ꯀꯦꯁꯁꯤꯗ ꯃꯥꯅ ꯃꯇꯦꯡ ꯄꯥꯡꯅꯤꯡꯕꯒꯤ ꯃꯔꯝꯗꯣ ꯀꯔꯤꯒꯤꯅꯣ ꯍꯥꯏꯕ ꯑꯩꯅ ꯑꯟꯗꯔꯁꯇꯦꯟ ꯇꯧꯏ ꯍꯥꯏꯕꯅꯤ꯫" ꯋꯥꯍꯩꯗꯨ ꯇꯥꯕꯗ ꯂꯥꯏꯖ ꯍꯣꯜꯂꯝꯕ ꯁꯣꯔ ꯈꯪꯊꯤꯡ ꯊꯤꯡꯏ꯫ ꯏꯅꯧ ꯅꯧꯕ ꯄꯥꯎ ꯑꯗꯣ ꯇꯥꯕꯗ ꯑꯍꯥꯟꯕ ꯑꯣꯏꯅ ꯁꯨꯗꯦꯒꯤ ꯃꯃꯣꯟ ꯅꯣꯛꯄ ꯃꯥꯏꯊꯣꯡꯗꯣ ꯃꯤꯠꯇ ꯐꯟ ꯆꯣꯡꯊꯣꯔꯛꯏ꯫ ꯑꯗꯨꯕꯨ ꯃꯥ ꯈꯪꯂꯨꯗꯦ, ꯉꯁꯤꯁꯨ ꯁꯪꯁꯥꯔ ꯑꯁꯤꯗ ꯃꯆꯥ ꯑꯉꯥꯎꯕꯗꯨꯒꯤ ꯀꯨꯝꯍꯩ ꯌꯦꯡꯗꯨꯅ ꯂꯩꯔꯝꯒꯗꯕꯣꯏ ꯈꯜꯂꯨꯕꯅꯤ꯫ ꯑꯗꯨꯕꯨ ꯃꯥꯒꯤ ꯋꯥꯈꯜ ꯑꯣꯟꯅꯔꯝꯂꯦ꯫ ꯑꯉꯛꯄ ꯃꯤꯀꯨꯞ ꯑꯗꯨꯗ ꯅꯥꯀꯣꯡꯗ ꯍꯟꯖꯤꯟ ꯍꯟꯖꯤꯟ ꯇꯥꯔꯛꯏ ꯃꯩꯔꯥꯕꯅ ꯍꯥꯏꯔꯝꯕ ꯋꯥꯍꯩ꯫ "ꯍꯧꯈꯤꯕ ꯆꯍꯤ 4 ꯑꯁꯤꯗ ꯑꯩꯒꯤ ꯄꯨꯟꯁꯤꯗ ꯀꯔꯤ ꯀꯔꯤ ꯊꯣꯛꯈꯤ ꯍꯥꯏꯕ ꯅꯪ ꯈꯪꯕ꯭ꯔꯥ?" ꯃꯤꯀꯨꯞ ꯑꯗꯨꯗ ꯐꯥꯎꯔꯛꯄ ꯏꯍꯨꯜ ꯑꯗꯣ ꯁꯅꯥ ꯏꯕꯦꯝꯃ ꯋꯥꯈꯜꯗ ꯃꯗꯣꯝ ꯍꯪꯖꯔꯛꯏ, "ꯀꯔꯤ ꯊꯧꯗꯣꯛ ꯊꯣꯛꯈ꯭ꯔꯤꯕ?" ꯊꯥꯕꯜꯅ ꯏꯄꯣꯝ ꯍꯧꯔꯕ ꯇꯨꯝꯊꯗ꯭ꯔꯕ ꯑꯩꯒꯤ ꯑꯍꯤꯡ, ꯂꯝꯇꯥꯒꯤ ꯅꯨꯃꯤꯗꯥꯡ ꯋꯥꯏꯔꯝꯒꯨꯝ ꯍꯥꯡꯆꯤꯠ ꯂꯥꯡꯂꯕ ꯑꯍꯤꯡ, ꯅꯤꯡꯊꯝꯒꯤ ꯑꯉꯟꯕ ꯑꯌꯨꯛꯇ ꯈꯤꯛꯂꯝꯕ ꯅꯣꯡꯃꯗꯣꯜ ꯂꯤꯛꯂꯥꯒꯨꯝ ꯁꯤꯡꯒꯥꯔꯩꯅ ꯄꯨꯡꯉꯧ ꯉꯧꯕ ꯑꯊꯦꯡꯕ ꯑꯍꯤꯡꯒꯤ ꯁꯨꯃꯥꯡꯗ ꯂꯣꯟꯁꯤꯟꯕ ꯉꯝꯗ꯭ꯔꯕ ꯊꯃꯣꯏꯒꯤ ꯊꯣꯡꯖꯤꯜꯗ ꯅꯤꯡꯁꯤꯡꯕꯅ ꯂꯦꯞꯂꯔꯕ ꯑꯍꯤꯡ, ꯊꯃꯣꯏ ꯊꯣꯡꯖꯥꯎ ꯅꯝꯈꯥꯏꯗꯨꯅ ꯋꯥꯈꯜꯅ ꯃꯅꯤꯡ ꯇꯝꯂꯤꯕ ꯏꯉꯥꯒꯤ ꯅꯣꯡꯖꯨ ꯃꯔꯛꯇ ꯇꯨꯝꯊꯗ꯭ꯔꯕ ꯑꯩꯒꯤ ꯑꯍꯤꯡꯅꯤ꯫ ꯅꯤꯡꯁꯤꯡꯂꯛꯄꯒꯤ ꯂꯃꯥꯏꯗ ꯍꯪꯒꯠꯅ ꯑꯃꯨꯛ ꯐꯥꯛꯂꯨꯕꯗ ꯍꯧꯈꯤꯕ ꯄꯨꯟꯁꯤꯒꯤ ꯇꯥꯡꯀꯛꯇ ꯌꯥꯎꯔꯝꯕ ꯂꯃꯥꯏ ꯑꯃꯅꯤ꯫ ꯅꯨꯃꯤꯠꯇꯨ ꯂꯥꯏꯖꯥ ꯃꯊꯟꯇ ꯌꯨꯅꯤꯚꯔꯁꯤꯇꯤ ꯆꯠꯈꯤ꯫ ꯇꯣꯟ, ꯔꯣꯕꯔꯠ ꯑꯃꯗꯤ ꯃꯈꯣꯏꯁꯤꯡꯗꯣ ꯃꯩꯔꯥꯕꯒꯤꯗ ꯆꯥꯛ ꯆꯥꯒꯅꯤ ꯍꯥꯏꯗꯨꯅ ꯂꯩꯍꯧꯕꯅꯤ꯫ ꯃꯣꯅꯥꯁꯨ ꯀ꯭ꯂꯥꯁ ꯂꯥꯛꯂꯝꯃꯤ, ꯑꯗꯨꯕꯨ ꯗꯦꯠ ꯆꯠꯀꯅꯤ ꯍꯥꯏꯗꯨꯅ ꯀ꯭ꯂꯥꯁ ꯅꯤꯡꯊꯤꯅ ꯌꯥꯎꯈꯤꯗ꯭ꯔꯦ꯫ ꯅꯍꯥꯟ ꯃꯈꯩ ꯃꯣꯅꯥ ꯌꯥꯎꯔꯕꯗꯤ ꯃꯩꯔꯥꯕ ꯅꯠꯇ꯭ꯔꯒꯅ ꯂꯤꯌꯣꯅ ꯍꯦꯛ ꯍꯦꯛ ꯂꯧꯕ ꯂꯥꯛꯄꯅꯤ꯫ ꯑꯗꯨꯕꯨ ꯉꯁꯤꯗꯤ ꯂꯥꯏꯖꯥ ꯀ꯭ꯂꯥꯁ ꯂꯣꯏꯔꯦ ꯍꯥꯏꯕꯗꯣ ꯍꯥꯏꯗꯣꯛꯇꯅ ꯃꯊꯟꯇ ꯎꯕꯔ ꯀꯧꯗꯨꯅ ꯂꯥꯛꯂꯦ꯫ ꯃꯊꯟꯇꯒ ꯑꯣꯏꯔꯦ ꯁꯅꯥ ꯏꯕꯦꯝꯃ ꯍꯩꯅꯗ꯭ꯔꯗꯨꯅ ꯃꯁꯤꯒ ꯋꯥꯔꯤ ꯇꯧꯗꯨꯅ ꯂꯥꯛꯏ꯫ ꯅꯨꯡꯁꯤꯁꯨ ꯐꯣꯟꯗꯒꯤ ꯍꯥꯏꯔꯛꯏ, "ꯑꯗꯣ ꯁꯅꯥ, ꯌꯨꯝ ꯆꯥꯎꯏ ꯍꯥꯏꯔꯁꯨ ꯃꯤꯒꯤ ꯄꯥꯈꯪ ꯂꯩꯕ ꯌꯨꯝꯅꯤ꯫ ꯌꯥꯝꯅ ꯀꯨꯏꯅꯁꯨ ꯂꯩꯊꯣꯛꯀꯅꯨ꯫ ꯅꯣꯏꯒꯤꯗꯣ ꯌꯥꯗ ꯌꯥꯗ꯭ꯔꯒꯅꯅꯦ, ꯃꯣꯅꯥ ꯅꯣꯏꯕꯥꯅꯤꯒꯤ ꯂꯩꯅꯕ ꯃꯐꯝ ꯑꯃ ꯌꯦꯡꯅꯕ ꯇꯧ꯫ ꯄꯨꯛ ꯌꯥꯝ ꯐꯠꯂꯨꯗꯕꯒꯤ ꯋꯥꯁꯨ ꯅꯠꯇꯦ, ꯃꯤꯗꯨꯅꯁꯨ ꯀꯝꯐꯣꯔꯇꯦꯕꯜ ꯑꯣꯏꯔꯝꯗꯕ ꯌꯥꯏ, ꯑꯗꯨꯒꯤ ꯍꯥꯏꯕꯩ ꯋꯥꯅꯤ꯫" "ꯑꯁ, ꯑꯩ ꯈꯪꯉꯤꯕ ꯏꯆꯦ, ꯑꯩꯈꯣꯏꯁꯨ ꯂꯩꯅꯤꯡꯕ ꯅꯠꯇꯦ꯫ ꯀꯥ ꯇꯣꯉꯥꯜꯂꯁꯨ ꯅꯨꯄꯥꯒ ꯂꯩꯕꯅꯤꯅ ꯌꯥꯝꯅ ꯐ꯭ꯔꯤ ꯑꯣꯏꯗꯦ꯫ ꯑꯗꯨꯕꯨ ꯑꯊꯨꯕꯒꯤ ꯂꯩꯈ꯭ꯔꯕꯅꯤꯅ ꯍꯦꯛ ꯆꯠꯂꯒꯦ ꯍꯥꯏꯕꯁꯨ ꯅꯨꯡꯉꯥꯏꯇꯕꯒꯤꯅꯤ꯫ ꯑꯩꯈꯣꯏ ꯍꯣꯁꯇꯦꯜꯗꯣ ꯏꯁꯤꯡ ꯄꯥꯏꯞꯄꯨꯗꯤ ꯌꯥꯔꯕꯅꯤ, ꯑꯗꯨꯗ ꯑꯩꯈꯣꯏꯒꯤ ꯔꯨꯝꯒꯤ ꯕꯥꯠꯔꯨꯝꯗꯣ ꯍꯥꯟꯅꯗꯩ ꯈꯔ ꯕꯦꯔꯥ ꯀꯥꯕꯅꯤ꯫ ꯍꯟꯗꯛ ꯃꯇꯥꯡ ꯆꯥꯔꯤꯉꯩꯁꯤꯗ ꯁꯦꯝꯍꯧꯔꯁꯦꯅ ꯑꯗꯨꯁꯨ ꯁꯦꯝꯍꯧꯕꯒꯤ ꯍꯦꯟꯅ ꯆꯣꯟꯊꯕꯅꯤ꯫ ꯀꯨꯏꯔꯣꯏ, ꯂꯣꯏꯔꯒ ꯍꯜꯂꯗꯧꯅꯤ꯫" "ꯍꯣ, ꯑꯗꯨꯕꯨꯅꯤ ꯍꯥꯏꯔꯤꯁꯦ꯫ ꯅꯣꯏꯅ ꯍꯩꯅꯩ ꯍꯥꯏꯔꯒꯕꯨꯗꯤ ꯀꯥꯏꯗꯦꯅꯦ꯫ ꯆꯨꯝꯅ ꯃꯤꯗꯣ ꯅꯨꯡꯉꯥꯏꯔꯝꯃꯣꯏꯗ꯭ꯔꯥ ꯈꯟꯕꯅꯤ ꯑꯩꯅ꯫" "ꯀꯩꯁꯨ ꯈꯜꯂꯝꯃꯣꯏ, ꯑꯗꯨꯒ ꯑꯩꯈꯣꯏꯅ ꯍꯩꯅꯔꯣꯏꯗꯕ ꯃꯤꯠꯌꯦꯡ ꯑꯝꯇ ꯌꯦꯡꯗꯦ꯫" "ꯐꯔꯦꯅꯦ, ꯑꯗꯨꯕꯨ ꯑꯣꯏꯔꯗꯤ ꯒ꯭ꯌꯥꯟ ꯇꯥꯅ ꯂꯩꯌꯨ꯫ ꯑꯗꯨꯕꯨ ꯁꯅꯥ, ꯃꯇꯥꯡꯁꯤꯗ ꯄꯄꯥꯗꯗꯤ ꯈꯪꯍꯜꯂꯨꯅꯨ꯫ ꯅꯪꯅ ꯂꯩꯔꯤꯗꯣ ꯑꯩꯒꯤ ꯏꯃꯥꯟꯅꯕꯤꯒꯤ ꯐ꯭ꯂꯦꯠꯅꯦꯅ ꯍꯥꯏꯈꯤꯕꯅꯤ꯫ ꯄꯄꯥ ꯇꯥꯔꯗꯤ ꯏꯔꯥꯏ ꯂꯥꯏꯅ ꯌꯥꯔꯣꯏꯀꯣ ꯅꯪꯒꯤꯗꯣ꯫" "ꯑꯩꯁꯨ ꯈꯪꯉꯤꯕ ꯏꯆꯦ, ꯑꯩꯈꯣꯏ ꯄꯄꯥꯒꯤ ꯃꯇꯧꯗꯨꯗ ꯈꯨꯗꯛꯇ ꯗꯦꯜꯂꯤꯗꯒ ꯂꯥꯛꯀꯅꯤ꯫ ꯑꯩꯅ ꯍꯦꯟꯅ ꯉꯝꯖꯔꯔꯣꯏ꯫" ꯅꯨꯡꯁꯤ ꯅꯣꯛꯂꯝꯃꯒ ꯊꯝꯈ꯭ꯔꯦ꯫ ꯈꯪꯍꯧꯗꯦ, ꯃꯆꯦꯒ ꯋꯥꯔꯤ ꯁꯥꯟꯅ ꯁꯥꯟꯅ ꯂꯥꯛꯄꯗ ꯌꯧꯔꯝꯂꯦ꯫ ꯂꯥꯏꯖꯥꯗꯣ ꯒꯦꯠ ꯃꯌꯥꯗ ꯀꯨꯝꯍꯧꯔꯒ ꯆꯪꯉꯛꯂꯦ꯫ ꯑꯦꯄꯥꯔꯠꯃꯦꯟꯗꯨ ꯃꯊꯣꯜ ꯑꯅꯤꯅꯤ꯫ ꯃꯊꯪ ꯃꯊꯪ ꯁꯟꯗꯣꯛꯂꯤꯕꯗꯨꯅ ꯃꯤ ꯂꯩꯔꯁꯨ ꯌꯨꯝꯒꯨꯝꯕꯗꯨꯗꯤ ꯃꯩꯔꯥꯕ ꯈꯛꯇꯒꯤꯅꯤ꯫ ꯃꯈꯥꯗ ꯒꯔꯥꯖ ꯑꯃ ꯂꯩ꯫ ꯃꯗꯨꯒꯤ ꯃꯊꯛꯇ ꯄꯥꯛꯅ ꯆꯥꯎꯕ ꯃꯔꯥꯡ ꯀꯥꯏꯕ ꯐ꯭ꯂꯣꯔ ꯑꯅꯤ ꯂꯩ꯫ ꯂꯥꯏꯖꯥꯁꯨ ꯍꯥꯏꯐꯦꯠ ꯌꯦꯡꯂꯝꯂꯒ ꯆꯪꯉꯛꯂꯦ꯫ ꯉꯁꯤꯗꯤ ꯃꯍꯧꯁꯥꯒꯨꯝ ꯏꯆꯤꯛ ꯆꯤꯛꯂꯝꯗꯦ꯫ ꯌꯧ ꯌꯧ ꯂꯥꯡꯗꯨꯅ ꯂꯩꯔꯝꯃꯤ꯫ ꯊꯣꯡꯖꯤꯜ ꯍꯦꯛ ꯌꯧꯕꯒ ꯔꯣꯕꯔꯠꯀꯤ ꯃꯈꯣꯜꯅ ꯑꯌꯥꯝꯕꯅꯤ ꯇꯥꯔꯤꯕꯗꯣ꯫ ꯁꯅꯥ ꯏꯕꯦꯝꯃꯁꯨ ꯈꯗꯥꯡꯗꯣ ꯇꯥꯒꯗꯧꯔꯦ ꯈꯟꯅ ꯈꯟꯅ ꯁꯨꯒꯠꯂ ꯆꯪꯉꯛꯄꯅꯤ꯫ ꯑꯗꯨꯕꯨ ꯂꯤꯕꯤꯡ ꯔꯨꯝꯗꯨꯗ ꯐꯝꯂꯤꯕꯗꯣ ꯃꯈꯣꯏ ꯈꯛꯇ ꯑꯣꯏꯔꯝꯗ꯭ꯔꯦ꯫ ꯃꯤꯌꯥꯏ ꯆꯜꯂꯕꯤ, ꯏꯪ ꯏꯪ ꯂꯥꯎꯅ ꯇꯅꯥꯟ ꯇꯅꯥꯟꯕꯤ ꯅꯨꯄꯤ ꯑꯃ ꯃꯩꯔꯥꯕꯒꯤ ꯅꯥꯀꯟꯗ ꯐꯝꯃꯤ꯫ ꯃꯥ ꯆꯪꯉꯛꯄ ꯎꯕꯗ ꯃꯩꯔꯥꯕ ꯃꯨꯟꯅ ꯌꯦꯡꯂꯛꯏ꯫ ꯋꯥꯔꯤ ꯁꯥꯔꯝꯕꯗꯣ ꯂꯦꯞꯂꯒ ꯈꯨꯗꯥꯡ ꯘꯔꯤꯗꯨꯗ ꯍꯥꯏꯐꯦꯠ ꯌꯦꯡꯂꯒ ꯂꯥꯏꯖꯗ ꯑꯃꯨꯛ ꯌꯦꯡꯂꯛꯏ꯫ ꯀ꯭ꯂꯥꯁ ꯉꯟꯅ ꯂꯣꯏꯔꯗꯤ ꯀꯣꯜ ꯇꯧꯔꯛꯄ ꯌꯥꯗ꯭ꯔꯣ? ꯑꯩꯅ ꯂꯧꯕ ꯂꯥꯛꯀꯅꯤꯗꯅ꯫ ꯋꯥꯔꯤ ꯁꯥꯔꯝꯕ ꯃꯌꯥꯝꯗꯣ ꯑꯃꯨꯛꯇꯗ ꯆꯞ ꯆꯞ ꯂꯦꯞꯄꯤ꯫ ꯂꯥꯏꯖꯁꯨ ꯃꯌꯥꯝꯗꯨꯗ ꯐꯂꯞ ꯐꯂꯞ ꯌꯦꯡꯂꯝꯂꯒ ꯍꯥꯏꯔꯝꯃꯤ, "ꯅꯣꯏ ꯆꯤꯜꯂꯝꯒꯗ꯭ꯔꯥꯅ ꯑꯩ ꯁꯨꯝ ꯂꯥꯛꯆꯔꯕ꯫" ꯋꯥꯍꯩꯗꯨ ꯍꯥꯏꯔꯝꯂꯒ ꯂꯥꯏꯖ ꯃꯥꯒꯤ ꯔꯨꯝ ꯑꯣꯏꯔꯤꯕ ꯑꯗꯣꯝꯗ ꯇꯍꯥ ꯇꯍꯥ ꯆꯦꯟꯕꯣꯏ ꯆꯠꯄꯣꯏ ꯆꯪꯁꯤꯟꯈ꯭ꯔꯦ꯫ ꯃꯆꯥꯒꯤ ꯅꯥꯛꯇ ꯐꯝꯂꯒ ꯔꯣꯕꯔꯠ ꯍꯣꯏꯒ ꯋꯥꯔꯤ ꯁꯥꯟꯅꯔꯝꯕ ꯁꯨꯗꯦꯁꯨ ꯃꯩꯔꯥꯕꯗ ꯌꯦꯡꯂꯛꯏ꯫ ꯉꯁꯥꯏꯗꯒꯤ ꯂꯩꯔꯝꯕ ꯃꯥꯏꯊꯣꯡꯒ ꯂꯥꯏꯖ ꯍꯦꯛ ꯆꯪꯉꯛꯄꯗ ꯍꯣꯡꯈꯤꯕ ꯃꯆꯥꯒꯤ ꯃꯥꯏꯊꯣꯡꯗꯨꯒ ꯑꯅꯤꯒꯤ ꯈꯦꯠꯅꯕ ꯎꯕꯗ ꯁꯨꯗꯦ ꯅꯣꯛꯃꯤ ꯅꯣꯛꯃꯤ ꯐꯝꯂꯝꯕꯗꯒꯤ ꯍꯧꯒꯠꯈ꯭ꯔꯦ꯫ ꯂꯥꯏꯖꯁꯨ ꯀꯥꯗ ꯄ꯭ꯔꯞ ꯄ꯭ꯔꯞ ꯆꯪꯂꯒ ꯕꯦꯒꯇꯨ ꯊꯝꯃꯤ꯫ ꯃꯐꯤ ꯃꯔꯣꯜꯗꯤ ꯏꯆꯥꯏ ꯆꯥꯏꯅ ꯊꯝꯗꯦ, ꯃꯥꯒꯤ ꯂꯒꯦꯖꯇꯨꯗ ꯑꯗꯨꯃꯛ ꯍꯥꯞꯇꯨꯅ ꯊꯝꯃꯤ꯫ ꯑꯗꯨꯕꯨ ꯂꯥꯏꯔꯤꯛꯁꯤꯡ ꯈꯔ ꯇꯦꯕꯜꯗꯨꯗ ꯆꯥꯏꯗꯨꯅ ꯊꯝꯂꯤꯕꯗꯣ ꯆꯪꯁꯤꯜꯂꯒ ꯇꯥꯁꯤꯜꯂꯤ꯫ ꯇꯥꯟꯖꯥꯗꯨꯗ ꯊꯣꯡꯗ ꯇꯞꯂꯞꯅ ꯅꯣꯛ ꯇꯧꯔꯛꯏ꯫ ꯅꯨꯄꯤꯗꯨ ꯂꯩꯗꯨꯅ ꯌꯦꯡꯂꯛꯄꯅꯤ꯫ ꯑꯗꯨꯕꯨ ꯁꯨꯗꯦ ꯏꯇꯞ ꯇꯞꯅ ꯍꯥꯏꯔꯛꯏ, "ꯑꯩ ꯆꯪꯂꯛꯄ ꯌꯥꯏꯀꯣ?" ꯂꯥꯏꯖ ꯃꯁꯥꯗꯣ ꯆꯨꯝꯗ꯭ꯔꯤꯡ ꯂꯦꯞꯂꯒ ꯃꯀꯣꯛ ꯇꯞꯅ ꯅꯣꯝꯃꯤ꯫ ꯃꯇꯧꯗꯨꯗ ꯁꯨꯗꯦ ꯅꯣꯛꯐꯦꯠ ꯇꯧꯔꯒ ꯆꯪꯁꯤꯜꯂꯛꯂꯒ ꯍꯥꯏꯔꯔꯦ, "ꯑꯩ ꯅꯤꯡꯊꯦꯝꯒꯤ ꯃꯃꯥꯅꯤ꯫" ꯂꯥꯏꯖꯗꯣ ꯄꯥꯈꯠꯂꯞ ꯇꯧꯏ꯫ ꯃꯃꯤꯠꯇꯨ ꯇꯒꯨꯞ ꯇꯒꯨꯞ ꯀꯨꯞꯇꯨꯅ ꯌꯦꯡꯉꯤ꯫ ꯋꯥꯗꯤ ꯍꯦꯛ ꯉꯥꯡꯗꯦ꯫ ꯃꯥꯕꯨ ꯌꯦꯡꯅ ꯌꯦꯡꯅ ꯁꯨꯗꯦꯅ ꯃꯈꯥ ꯇꯥꯔꯛꯏ, "ꯅꯪꯂ ꯁꯅꯥ ꯍꯥꯏꯔꯤꯁꯦ? ꯑꯩꯈꯣꯏ ꯅꯤꯡꯊꯦꯝꯅ ꯉꯥꯎꯁꯤꯟꯅꯕꯗ ꯒꯥꯔꯤꯅ ꯁꯣꯛꯏ ꯍꯥꯏꯕꯗꯣ?" ꯂꯥꯏꯖ ꯍꯧꯖꯤꯛꯇꯗ ꯈꯨꯝꯂꯛꯏ, "ꯍꯣꯏ ꯅꯦꯅꯦ, ꯀꯩꯁꯨ ꯇꯧꯗ꯭ꯔꯦ꯫ ꯌꯥꯝꯕꯨꯡꯅ ꯏꯟꯇꯦꯟꯁꯅꯦꯜꯂꯤ ꯇꯧꯕꯁꯨ ꯅꯠꯇꯦ꯫ ꯍꯧꯖꯤꯛꯇꯤ ꯐꯔꯦ, ꯀꯩꯁꯨ ꯇꯧꯗ꯭ꯔꯦ꯫" ꯁꯨꯗꯦ ꯑꯗꯨꯃꯛ ꯅꯣꯛꯂꯤ꯫ ꯂꯥꯏꯖꯗ ꯌꯦꯡꯅ ꯌꯦꯡꯅ ꯐꯃꯨꯡꯗ ꯆꯪꯁꯤꯜꯂꯒ ꯐꯝꯈ꯭ꯔꯦ꯫ ꯑꯗꯨꯒ ꯃꯈꯨꯠꯇꯨꯅ ꯍꯥꯡꯕ ꯃꯐꯝꯗꯨꯗ ꯊꯝꯂꯒ ꯍꯥꯏꯔꯛꯏ, "ꯂꯥꯎꯅꯦ ꯁꯤꯗ, ꯅꯦꯅꯦꯒ ꯐꯝꯁꯤ꯫" ꯅꯨꯄꯤꯗꯨ ꯌꯦꯠꯂꯨꯗꯦ, ꯇꯞꯂꯤ ꯇꯞꯂꯤ ꯆꯪꯁꯤꯜꯂꯛꯂꯒ ꯐꯝꯃꯤ꯫ ꯁꯨꯗꯦꯁꯨ ꯂꯥꯏꯖꯒꯤ ꯃꯀꯣꯛꯇꯨꯗ ꯄꯥꯏꯔꯛꯂꯒ ꯍꯥꯏꯐꯦꯠ ꯂꯩꯗꯨꯅ ꯌꯦꯡꯉꯤ꯫ ꯌꯦꯡꯅ ꯌꯦꯡꯅ ꯋꯥꯔꯤꯁꯨ ꯇꯞꯅ ꯁꯥꯔꯤ꯫ ꯅꯪ ꯁꯣꯛꯄ ꯅꯨꯃꯤꯠ ꯑꯣꯏꯔ ꯃꯥꯜꯂꯦ꯫ ꯏꯆꯥ ꯊꯣꯏꯕꯅ ꯑꯊꯦꯡꯕꯗ ꯐꯣꯟ ꯇꯧꯔꯛꯂꯒ ꯀꯥꯡꯁꯣꯏ ꯊꯣꯡꯕ ꯇꯥꯛꯎ ꯍꯥꯏꯗꯅ ꯁꯞꯇ꯭ꯔ ꯇꯧꯕꯗꯣ ꯑꯩꯗꯤ ꯉꯛꯄꯨ ꯉꯛꯂꯨꯔꯕꯅꯤ꯫ ꯅꯍꯥꯟ ꯃꯈꯩ ꯇꯧꯗꯕ ꯃꯑꯣꯡꯗꯨꯗ꯫ ꯑꯗꯨꯒ ꯃꯥꯅ ꯍꯥꯏꯕꯕꯨ ꯑꯉꯥꯡ ꯑꯃ ꯆꯥꯕ ꯄꯦꯠꯂꯤ, ꯅꯣꯔꯠ ꯏꯟꯗꯤꯌꯥꯒꯤ ꯊꯥꯎ ꯊꯨꯝꯁꯦ ꯆꯥꯕ ꯍꯩꯇꯦ, ꯑꯆꯝꯕ ꯄꯤꯖꯗꯣꯏꯅꯤ, ꯀꯥꯡꯁꯣꯏ ꯊꯣꯡꯕ ꯇꯥꯛꯎ ꯏꯃꯥꯁꯤ ꯍꯥꯏꯗꯅ ꯑꯩꯕꯨ ꯐꯣꯟꯗ ꯆꯥꯛꯈꯨꯝ ꯆꯪꯍꯜꯂꯤꯕꯅꯤ꯫ ꯂꯥꯏꯖ ꯃꯃꯥꯏ ꯈꯪꯖꯤꯛ ꯉꯥꯡꯁꯤꯜꯂꯤ꯫ ꯃꯔꯤ ꯑꯃꯠꯇ ꯂꯩꯅꯗ꯭ꯔꯕꯁꯨ ꯁꯨꯗꯦꯒꯤ ꯋꯥꯍꯩꯗꯨꯅ ꯃꯥꯕꯨ ꯏꯀꯥꯏꯍꯜꯂꯤ꯫ ꯁꯨꯗꯦꯁꯨ ꯂꯥꯏꯖꯒꯤ ꯃꯀꯣꯛꯇꯣ ꯏꯔꯦꯟꯖꯅ ꯑꯃꯨꯛ ꯊꯝꯂꯝꯂꯒ ꯍꯥꯏꯔꯛꯏ, "ꯏꯕꯦꯝꯃ, ꯅꯨꯡꯉꯥꯏꯇꯕ ꯂꯩꯕꯗꯅꯦ ꯑꯩꯉꯣꯟꯗ ꯄꯥꯎ ꯍꯥꯏꯌꯨꯀꯣ꯫ ꯁꯥꯎꯔꯤꯅꯤ ꯍꯥꯏꯗꯅ ꯌꯨꯝꯂꯣꯝꯗ ꯄꯥꯎ ꯇꯝꯂꯒ ꯑꯩꯒꯤ ꯏꯆꯥ ꯑꯉꯥꯎꯕꯁꯤꯗ ꯇꯊꯤ ꯇꯊꯤ ꯆꯩꯕꯤꯒꯅꯨ꯫ ꯃꯊꯪ ꯇꯧꯗꯅꯕ ꯅꯦꯅꯦ ꯍꯥꯏꯔꯝꯃꯒꯦ꯫ ꯁꯤ ꯍꯥꯏ ꯍꯥꯏꯗꯅ ꯃꯥꯅ ꯂꯝ ꯍꯦꯜꯂꯁꯨ ꯑꯗꯨꯝ ꯌꯥꯎ ꯍꯥꯏꯕ ꯅꯠꯇꯦ꯫ ꯍꯦꯟꯗ ꯍꯦꯜꯂꯛꯑꯗꯤꯅꯦ ꯅꯦꯅꯦ ꯐꯨꯒꯦ꯫ ꯑꯇꯩ ꯀꯤꯗ꯭ꯔꯕꯁꯨ ꯃꯥ ꯑꯩꯕꯨꯗꯤ ꯌꯥꯝ ꯀꯤꯕꯅꯤ꯫" "ꯍꯥꯏꯔꯣꯏꯗ ꯅꯦꯅꯦ꯫ ꯑꯗꯨꯒ ꯌꯥꯝꯕꯨꯡꯁꯨ ꯌꯥꯝ ꯐꯔꯦꯗ, ꯑꯩꯉꯣꯟꯗ ꯈꯠꯅꯕ ꯍꯧꯈꯤꯗꯕ ꯀꯨꯏꯔꯦ꯫" ꯁꯨꯗꯦ ꯅꯣꯛꯃꯤ ꯅꯣꯛꯃꯤꯗ ꯇꯧꯈ꯭ꯔꯦ꯫ ꯑꯔꯣꯏꯕ ꯑꯣꯏꯅ ꯂꯥꯏꯖꯒꯤ ꯃꯁꯝꯗꯨꯗ ꯇꯞꯅ ꯇꯞꯅ ꯅꯥꯟꯕꯤꯔꯒ ꯍꯥꯏꯔꯝꯃꯤ, "ꯂꯥꯛꯑꯣ ꯂꯥꯛꯑꯣ, ꯏꯆꯥ ꯀꯣꯂꯦꯖ ꯍꯜꯂꯛꯄꯒꯤ ꯋꯥꯔꯝꯂꯅꯤ꯫ ꯅꯪꯒꯤ ꯃꯔꯨꯞꯁꯤꯡꯁꯨ ꯅꯪꯕꯨ ꯉꯥꯏꯔꯤꯕꯅꯤ꯫ ꯅꯦꯅꯦꯅ ꯊꯣꯡꯕꯁꯦ ꯍꯥꯎꯕ ꯍꯥꯎꯇꯕ ꯈꯔ ꯆꯥꯃꯤꯟꯅꯔꯁꯦ꯫ ꯅꯈꯣꯏ ꯄꯥꯕꯨꯡꯗꯣ ꯃꯤ ꯎꯅꯒꯅꯤ ꯍꯥꯏꯗꯅ ꯆꯠꯈꯤꯕꯅꯤ꯫ ꯑꯩꯁꯨ ꯀꯨꯏꯅ ꯂꯩꯔꯣꯏ꯫ ꯄꯥꯕꯨꯡ ꯍꯜꯂꯛꯂꯒ ꯍꯣꯇꯦꯜꯗ ꯑꯃꯨꯛ ꯍꯟꯒꯗꯕꯅꯤ꯫ ꯂꯥꯛꯑꯣ ꯂꯥꯛꯑꯣ, ꯅꯦꯅꯦ ꯆꯥꯛ ꯊꯤꯔꯝꯂꯒꯦ꯫" ꯁꯨꯗꯦ ꯊꯣꯛꯈ꯭ꯔꯦ꯫ ꯁꯛꯅ ꯏꯪꯂꯤꯕ, ꯃꯁꯥꯁꯨ ꯇꯔꯨ ꯇꯅꯥꯜꯂꯤ꯫ ꯑꯗꯨꯒꯨꯝꯕ ꯅꯨꯄꯤ ꯑꯃꯒꯤ ꯃꯆꯥꯅꯕꯨ ꯍꯨꯔꯥꯟꯕ ꯗꯥꯀꯨ ꯑꯣꯏꯔꯝꯒꯗ꯭ꯔꯥ ꯈꯜꯂꯛꯏ꯫ ꯑꯗꯨꯕꯨ ꯂꯥꯏꯖ ꯑꯁꯤꯃꯗꯤ ꯈꯪꯍꯧꯏ, ꯃꯗꯨꯗꯤ ꯃꯩꯔꯥꯕꯅ ꯑꯣꯔꯐꯥꯟ ꯑꯣꯏꯔꯕꯁꯨ ꯁꯨꯗꯦꯅ ꯃꯆꯥꯅꯨꯄꯥꯕꯨ ꯃꯕꯨꯛ ꯊꯣꯛꯀꯤ ꯃꯆꯥꯒ ꯆꯞ ꯃꯥꯟꯅꯅ ꯅꯨꯡꯁꯤ ꯍꯥꯏꯕ꯫ ꯃꯁꯤ ꯇꯧꯁꯤꯟꯅꯕ ꯋꯥ ꯑꯃꯗꯤ ꯅꯠꯇꯦ꯫ ꯁꯨꯗꯦ ꯑꯃꯗꯤ ꯌꯥꯏꯁ꯭ꯀꯨꯜ ꯃꯩꯔꯥꯕꯕꯨ ꯂꯥꯏꯒꯨꯝꯅ ꯂꯥꯠꯄ ꯃꯃꯥ ꯃꯄꯥꯅꯤ꯫ ꯃꯆꯥꯒ ꯅꯣꯡꯃꯇ ꯋꯥꯔꯤ ꯁꯥꯟꯅꯗꯕꯗ ꯇꯨꯝꯕ ꯆꯥꯕ ꯉꯝꯗꯕ ꯃꯃꯥ ꯃꯄꯥꯅꯤ꯫ ꯒꯚꯔꯟꯃꯦꯟꯠꯀꯤ ꯊꯕꯛ ꯇꯧꯕ ꯏꯃꯨꯡ ꯑꯃꯗꯤ ꯅꯠꯇꯦ꯫ ꯑꯗꯨꯕꯨ ꯌꯥꯏꯁ꯭ꯀꯨꯜꯒꯤ ꯕꯤꯖꯤꯅꯦꯁ ꯄꯪꯄꯤꯛ ꯄꯤꯛꯄ ꯕꯤꯖꯤꯅꯦꯁ ꯅꯠꯇꯦ꯫ ꯍꯣꯇꯦꯜ, ꯀꯟꯁꯇ꯭ꯔꯛꯁꯟ ꯑꯃꯗꯤ ꯕꯦꯡꯛꯅꯆꯤꯡꯕ ꯀꯌꯥꯗ ꯃꯔꯜ ꯃꯊꯨꯟ ꯄꯥꯊꯣꯛꯄ ꯃꯈꯩ ꯂꯩꯖꯕ ꯏꯃꯨꯡ ꯑꯃꯗꯤ ꯑꯣꯏꯔꯤꯕꯅꯤ꯫ ꯆꯥꯛꯈꯨꯝꯂꯣꯝꯗꯅ ꯀꯝꯗꯧꯔꯤ? ꯁꯨꯗꯤ ꯍꯦꯛ ꯆꯪꯈꯤꯕꯒ ꯃꯌꯥꯝꯗꯣ ꯃꯔꯤ ꯃꯔꯤ ꯆꯪꯂꯛꯏ꯫ ꯅꯨꯄꯤꯁꯤꯡꯗꯨ ꯆꯪꯁꯤꯜꯂꯒ ꯃꯇꯦꯡ ꯄꯥꯡꯉꯤ꯫ ꯔꯣꯕꯔꯠꯅ ꯃꯌꯥꯝꯒꯤ ꯅꯥꯀꯣꯡ ꯅꯨꯡꯁꯤꯠ ꯁꯦꯡꯗꯣꯛꯄꯤꯔꯤ꯫ ꯈꯗꯥꯡꯗ ꯃꯤꯔꯥꯡ ꯃꯍꯨꯝ ꯀꯟꯊꯔꯤ꯫ ꯑꯩꯈꯣꯏ ꯏꯃꯥꯁꯤ ꯂꯥꯛꯄꯁꯤꯗꯤ ꯅꯤꯡꯊꯦꯝꯒꯤ ꯆꯥꯛꯈꯨꯝꯁꯤ ꯌꯥꯝ ꯀꯂꯔꯐꯨꯜ ꯑꯣꯏꯗ꯭ꯔꯣ? ꯕ꯭ꯌꯨꯇꯤ ꯕ꯭ꯌꯨꯇꯤ ꯍꯥꯏꯔꯤꯁꯤ ꯌꯥꯗꯕ ꯖꯥꯠꯅꯤꯗ꯫ ꯊꯥꯏꯅ ꯏꯃꯥꯁꯤ ꯍꯣꯏꯅ ꯂꯩꯁꯥꯔꯤꯉꯩꯗꯒ ꯐꯖꯔꯝꯒꯗꯕꯁꯤꯗꯤ ꯀꯔꯤ ꯍꯥꯏꯔꯨꯅꯤ? ꯍꯧꯖꯤꯛꯀꯥꯟ ꯂꯩꯁꯥꯕꯤꯁꯤꯡꯁꯤꯗꯤ ꯂꯣꯏꯔꯦ꯫ ꯃꯃꯤꯠ ꯃꯅꯥꯒꯁꯤꯅ ꯃꯨꯁꯨꯛ ꯃꯨꯁꯨꯛ ꯃꯨꯏ꯫ ꯀꯦꯗꯅ ꯐꯖꯕꯤ ꯀꯥꯏꯗꯣ ꯂꯩꯇ꯭ꯔꯦ꯫ ꯃꯔꯣꯏ ꯃꯜꯂꯝꯕ ꯂꯤꯟꯗꯥꯗꯣ ꯔꯣꯕꯔꯠꯇ ꯐꯩꯅ ꯌꯦꯡꯂꯛꯏ꯫ ꯃꯃꯤꯠ ꯃꯊꯛ ꯃꯈꯥ ꯃꯨꯁꯨꯛ ꯃꯨꯅ ꯇꯩꯗꯨꯅꯇ ꯂꯩꯕ ꯂꯤꯟꯗꯥꯅꯤ꯫ ꯋꯥꯍꯩꯗꯨ ꯃꯉꯣꯟꯗ ꯄꯥꯟꯗꯨꯅ ꯁꯥꯎꯔꯤꯕꯅꯤ꯫ ꯇꯣꯟꯗꯤ ꯇꯥꯃꯟꯗꯅ ꯃꯋꯥ ꯂꯧꯔꯛꯇ꯭ꯔꯗꯨꯅ ꯃꯊꯧ ꯑꯗꯨꯝ ꯇꯧꯗꯨꯅ ꯂꯩꯔꯤ꯫ ꯔꯣꯕꯔꯠꯁꯨ ꯃꯈꯥ ꯇꯥꯔꯛꯏ꯫ ꯍꯌꯦꯡ ꯑꯩꯅ ꯚꯣꯠ ꯀꯥꯔꯒ ꯂꯝꯕꯤ ꯊꯣꯡ ꯁꯦꯝꯗꯕꯤ ꯂꯩꯁꯥꯕꯤꯒꯤ ꯃꯃꯥꯏꯁꯤꯡꯁꯦ ꯍꯥꯟꯅ ꯐꯦꯡꯗꯧꯔꯤꯅꯤ꯫ ꯑꯇꯩꯅꯒ ꯐꯦꯡꯗꯧ ꯅꯠꯇꯦ, ꯁ꯭ꯇꯤꯜ ꯋꯨꯜꯅ ꯍꯦꯛꯇ ꯇꯛꯈꯥꯏꯗꯧꯅꯤ꯫ ꯊꯥꯏꯅꯒꯤ ꯏꯃꯥꯁꯤ ꯍꯣꯏꯒꯤ ꯃꯇꯝꯒꯤ ꯕ꯭ꯌꯨꯇꯤꯗꯣ ꯍꯜꯂꯛꯅꯕ ꯃꯑꯣꯡꯗ꯫ ꯁꯨꯙꯤ ꯅꯣꯛꯂꯛꯏ꯫ ꯏꯕꯨꯡꯉꯣ, ꯅꯪꯕꯨ ꯚꯣꯠꯇ ꯍꯥꯏꯔꯤꯁꯤꯕꯨ ꯇꯁꯦꯡꯅ ꯂꯦꯞꯀꯦ ꯈꯜꯂꯤꯕ꯭ꯔꯥꯅꯦ? ꯔꯣꯕꯔꯠꯅ ꯈꯨꯝꯒꯦ ꯇꯧꯕꯅꯤ, ꯑꯗꯨꯕꯨ ꯇꯣꯟꯅ ꯊꯠꯂ ꯈꯨꯝꯃꯛꯏ, ꯒ꯭ꯌꯥꯁ ꯃꯅꯥꯛꯇꯨꯗ ꯂꯦꯞꯄꯒ꯫ ꯉꯥꯡꯉꯨꯅꯨ ꯏꯃꯥꯁꯦ, ꯑꯁꯦ ꯃꯃꯥꯡꯗꯁꯨ ꯏꯂꯦꯛꯁꯟ ꯀꯦꯝꯄꯦꯟ ꯌꯥꯝ ꯆꯠꯂꯦ ꯍꯥꯏꯕꯅꯤ꯫ ꯇꯨꯝꯕꯁꯨ ꯃꯈꯨꯠ ꯑꯅꯤ ꯂꯣꯟꯅꯔꯒꯅꯤ ꯃꯥꯅ ꯇꯨꯝꯃꯤꯁꯦ꯫ ꯑꯩ ꯍꯩꯅꯗꯕꯅ ꯂꯣꯏꯔꯕꯅꯤ꯫ ꯇꯣꯟꯒꯤ ꯋꯥꯍꯩꯗꯨꯗ ꯔꯣꯕꯔꯠꯇꯣ ꯍꯅꯨꯕ ꯁꯥꯔꯛꯏ꯫ ꯏꯆꯦ, ꯑꯣꯟꯊꯣꯛꯄꯅꯤ ꯇꯧꯔꯤꯁꯦ꯫ ꯑꯩꯅ ꯚꯣꯠ ꯂꯦꯞꯀꯅꯤ ꯍꯥꯏꯔꯒ ꯃꯥꯅ ꯄꯪꯁꯥꯎꯗ ꯁꯥꯎꯏ ꯃꯤ ꯏꯃꯥꯁꯦ꯫ ꯑꯩꯒꯨꯝꯕ ꯅꯍꯥꯅ ꯔꯨꯂꯤꯡ ꯄꯥꯔꯇꯤꯗ ꯌꯥꯎꯔꯛꯄ ꯍꯥꯏꯁꯦ ꯃꯅꯤꯄꯨꯔꯒꯤ ꯌꯨꯠꯁꯤꯡ ꯀꯌꯥꯃꯨꯛ ꯃꯄꯥꯡꯒꯜ ꯀꯜꯂꯛꯀꯅꯤ꯫ ꯑꯩꯈꯣꯏꯒꯤ ꯖꯦꯅꯦꯔꯦꯁꯟꯗꯒꯤ ꯂꯤꯗꯔ ꯑꯃ ꯊꯣꯛꯂꯛꯑꯒ ꯄꯣꯂꯤꯇꯤꯛꯁꯄꯨ ꯂꯥꯟꯅ ꯅꯔꯦꯠ ꯇꯧꯔꯤ ꯃꯌꯥꯝꯁꯦ ꯃꯨꯊꯠꯇ꯭ꯔꯕꯗꯤ ꯀꯅꯥꯅ ꯃꯨꯊꯠꯄꯤꯗꯧꯔꯤ? ꯄ꯭ꯔꯖꯥꯒꯤ ꯁꯦꯕꯥ ꯇꯧꯒꯦ ꯍꯥꯏꯕꯁꯤꯗ ꯃꯥꯅ ꯌꯥꯝ ꯌꯥꯅꯤꯡꯗ꯭ꯔꯤꯁꯤꯅ ꯀꯔꯤꯒꯤꯅꯣ ꯈꯪꯗꯦ ꯑꯩ꯫ ꯁꯨꯙꯤꯗꯣ ꯈꯨꯝꯗꯦ꯫ ꯇꯣꯟꯅ ꯈꯨꯝꯂꯛꯀꯅꯤ ꯈꯪꯕꯅ ꯅꯣꯛꯄꯇꯃꯛ ꯅꯣꯛꯏ꯫ ꯍꯥꯏꯅ ꯍꯥꯏꯅ ꯇꯣꯟꯗꯣ ꯏꯁꯥꯎ ꯁꯥꯎꯅ ꯍꯥꯏꯔꯛꯏ꯫ ꯀꯗꯥꯏꯗꯒꯤ ꯄ꯭ꯔꯖꯥꯒꯤ ꯁꯦꯕꯥ ꯇꯧꯕꯅꯣ? ꯄꯩꯁꯥ ꯌꯥꯝ ꯆꯥꯕ, ꯌꯥꯝ ꯀꯔꯞꯇꯦꯠ ꯑꯣꯏꯕ ꯃꯤꯅꯤꯁꯇꯔꯅꯤ ꯅꯪꯅ ꯑꯣꯏꯗꯣꯏꯁꯦ꯫ ꯃꯅꯤꯄꯨꯔꯒꯤ ꯄꯣꯂꯤꯇꯤꯁꯤꯌꯟꯅꯕꯨ ꯐꯗꯅ ꯀꯌꯥꯝ ꯐꯗꯧꯔꯤꯒꯦ? ꯂꯥꯟꯖꯦꯜꯂꯛꯄ ꯄ꯭ꯔꯖꯥꯁꯤꯡꯒꯤꯗꯃꯛ ꯁꯦꯟꯇꯔꯅ ꯔꯤꯂꯤꯐ ꯐꯟꯗ ꯀꯥꯏꯊꯔꯛꯄꯗꯣ ꯅꯨꯄꯤꯒꯤ ꯁꯅꯥ ꯁꯥꯗꯣꯛꯄ ꯉꯝꯕ ꯃꯅꯤꯄꯨꯔꯒꯤ ꯃꯤꯅꯤꯁꯇꯔ ꯃꯔꯛꯇꯨꯗ ꯑꯄꯪ ꯈꯨꯟꯖꯥꯎ ꯅꯪꯁꯨ ꯌꯥꯎꯁꯜꯂꯨꯔꯒ ꯀꯔꯤꯒꯤ ꯄ꯭ꯔꯖꯥ ꯁꯦꯕꯥ? ꯅꯪꯅ ꯍꯦꯟꯅ ꯍꯦꯟꯗꯣꯏꯅꯤ ꯄ꯭ꯔꯖꯥꯒꯤ ꯏ ꯆꯨꯞꯄ꯫ ꯑꯁꯤꯕꯨ ꯅꯨꯄꯤꯅꯦ ꯇꯧꯔꯤꯁꯦ꯫ ꯑꯩꯅ ꯁꯥꯗꯧꯔꯤꯕ ꯁꯅꯥꯁꯤ ꯀꯅꯥꯒꯤꯅꯣ? ꯁꯅꯥ ꯄꯥꯝꯃꯨꯅꯦ ꯅꯪꯕꯣ꯫ ꯍꯌꯦꯡ ꯑꯣꯖꯥꯒꯤ ꯊꯕꯛ ꯅꯣꯝꯕ ꯂꯥꯛꯄ, ꯁꯤꯐꯥꯏ ꯈꯟꯕꯤꯌꯨ ꯂꯥꯛꯄꯗ ꯁꯦꯜ ꯀꯣꯠ ꯀꯣꯠꯇꯅ ꯂꯧꯔꯒ ꯅꯪꯒꯤ ꯁꯅꯥꯅꯤ ꯁꯥꯗꯧꯔꯤꯁꯦ꯫ ꯅꯪꯅ ꯁꯅꯥ ꯀꯜꯂꯛꯇ꯭ꯔꯗꯤ ꯍꯌꯦꯡ ꯊꯕꯛ ꯋꯥ ꯅꯣꯝꯕ ꯂꯥꯛꯄꯗ ꯏꯅꯦ ꯊꯔꯣꯒꯤ ꯄꯥꯟ ꯗꯨꯀꯥꯟꯗꯒꯤ ꯀꯣꯡꯀ꯭ꯋꯥ ꯄꯦꯀꯦꯠ ꯑꯃ ꯄꯨꯔ ꯂꯥꯛꯑꯗꯤ ꯀꯝꯗꯧꯅꯤ? ꯑꯇꯩ ꯑꯇꯩ ꯇꯣꯛꯈꯣꯅꯦ ꯅꯪꯕꯣ꯫ ꯃꯣꯏꯒꯤ ꯃꯤꯅꯤꯁꯇꯔꯁꯤꯗꯤ ꯀꯣꯡꯀ꯭ꯋꯥ ꯃꯇꯞ ꯑꯃ ꯄꯤꯖꯔꯒ ꯀꯣꯂꯦꯖꯀꯤ ꯑꯣꯖꯥ ꯍꯥꯞꯄꯤ ꯍꯥꯏꯔꯗꯤ ꯅꯪꯕꯨ ꯅꯃꯥꯏꯗꯨ ꯏꯀꯥꯏꯔꯣꯏꯗ꯭ꯔꯣꯕ? ꯅꯪꯒꯤ ꯅꯨꯄꯥꯅꯤ ꯍꯥꯏꯕꯗ꯫ ꯇꯣꯟꯗꯨ ꯏ ꯀꯥꯕꯅ ꯂꯣꯏꯖꯔꯦ꯫ ꯑꯅꯤꯗꯨ ꯍꯨꯏꯒ ꯍꯧꯗꯣꯡꯒꯅꯤ ꯈꯪꯕꯁꯤꯡꯗꯨꯗꯤ ꯇꯨꯃꯤꯟ ꯇꯨꯃꯤꯟ ꯃꯥꯒꯤ ꯊꯣꯛꯄ ꯂꯩꯔꯤ꯫ ꯁꯨꯙꯤꯔꯗꯤ ꯋꯥꯟꯊ ꯋꯥꯟꯊ ꯅꯣꯛꯂꯕꯅꯤ꯫ ꯔꯣꯕꯔꯠꯇꯨ ꯁꯨꯝ ꯉꯥꯡꯗꯅ ꯂꯩꯔꯅꯤ ꯈꯪꯕꯅ ꯇꯣꯟ ꯄ꯭ꯔꯕꯞ ꯆꯪꯁꯤꯜꯂ ꯍꯥꯏꯔꯛꯏ꯫ ꯅꯪ ꯀꯗꯥꯏꯗꯅꯣꯝ ꯂꯩꯔꯨꯁꯣ꯫ ꯅꯁꯛꯇꯣ ꯌꯥꯝ ꯌꯦꯡꯅꯤꯡꯗ꯭ꯔꯦ꯫ ꯆꯥꯛꯀꯗꯣ ꯁꯤꯗ ꯆꯥꯕ ꯌꯥꯔꯣꯏ꯫ ꯌꯨꯝꯊꯪꯅꯕꯒꯤ ꯍꯨꯏꯁꯤꯒ ꯆꯥꯃꯤꯟꯅꯔꯨꯁꯣ꯫ ꯆꯠꯂꯣ ꯍꯥꯏꯕ ꯅꯪ꯫ ꯑꯩꯈꯣꯏ ꯆꯥꯛꯁꯤ ꯒ꯭ꯌꯥꯟ ꯇꯥꯅ ꯊꯤꯒꯦ꯫ ꯑꯅꯤꯗꯣ ꯑꯋꯥꯏ ꯇꯥꯅ ꯈꯠꯅꯔꯛꯂꯗ꯭ꯔꯥ ꯈꯟꯗꯨꯅ ꯁꯨꯙꯤꯔꯅ ꯈꯥꯝꯖꯤꯜꯂꯛꯏ꯫ ꯂꯩꯁꯅꯨꯅꯦ ꯁꯨꯝ, ꯅꯪꯅ ꯇꯥꯅꯤꯡꯗꯦ ꯍꯥꯏꯔꯒꯅꯦ ꯏꯃꯥꯁꯦ ꯇꯨꯃꯤꯟ ꯂꯩꯍꯟꯒꯦ꯫ ꯔꯣꯕꯔꯠꯇꯨ ꯁꯥꯎꯕꯤꯕ ꯅꯠꯇꯦ꯫ ꯐꯝꯂꯝꯕꯗꯒꯤ ꯍꯧꯒꯠꯂꯒ ꯍꯥꯏꯔꯝꯃꯤ꯫ ꯌꯥꯔꯣꯏ ꯏꯃꯥꯁꯤ ꯌꯥꯔꯣꯏ꯫ ꯃꯗꯨꯅꯒ ꯄꯦꯟꯒꯗꯕ ꯅꯨꯄꯤꯒꯤ ꯊꯃꯣꯏ ꯅꯠꯇꯦ꯫ ꯏꯃꯥꯁꯤ ꯍꯣꯏ ꯃꯇꯝꯒꯤ ꯏꯪ ꯇꯞꯆꯕꯤ, ꯋꯥꯉꯥꯡ ꯈꯣꯟꯗꯥ ꯐꯖꯕꯤ, ꯏꯔꯦꯝ ꯂꯦꯝꯖꯕꯤ ꯅꯨꯄꯤꯁꯤꯡꯗꯨꯗꯤ ꯗꯥꯏꯅꯣꯁꯣꯔꯒ ꯄꯨꯟꯅ ꯑꯦꯛꯁꯇꯤꯡ ꯇꯧꯃꯤꯟꯅꯈ꯭ꯔꯕꯅꯤ꯫ ꯍꯧꯖꯤꯛꯀꯥꯟꯒꯤ ꯅꯨꯄꯤꯁꯤꯅ ꯅꯨꯄꯥ ꯍꯥꯠꯂꯒꯦ, ꯅꯨꯄꯥ ꯐꯨꯔꯒꯦ ꯉꯥꯛꯇꯅꯤ꯫ ꯀꯤꯖꯩ ꯑꯩ ꯑꯣꯟꯁꯤꯟꯅꯕ꯫ ꯆꯥꯛꯇꯨ ꯍꯨꯏꯒ ꯆꯥꯖꯔꯨꯔꯒꯦ꯫ ꯄꯨꯈꯝ ꯐꯥꯎꯗꯤ ꯄꯨꯟꯕꯤꯔꯛꯀꯅꯨ꯫ ꯊꯣꯛꯂꯝꯗꯥꯏ ꯀꯥꯔꯟ ꯑꯃꯨꯛ ꯐꯨꯖꯤꯜꯂꯝꯕꯗꯨꯗ ꯇꯣꯟ ꯈꯥꯕꯩꯅ ꯊꯣꯝꯒꯦ ꯇꯧꯏ꯫ ꯎꯆꯤꯟ ꯅꯥꯆꯤꯟꯅ ꯅꯨꯄꯥꯗꯨ ꯃꯄꯥꯟ ꯌꯧꯈ꯭ꯔꯦ꯫ ꯔꯣꯕꯔꯠꯀꯤ ꯃꯇꯧꯗ ꯃꯩꯔꯥꯕ ꯅꯣꯛꯄ ꯈꯥꯡꯕꯗ ꯑꯋꯥꯕ ꯑꯣꯏꯔꯦ꯫ ꯁꯨꯙꯤ ꯅꯣꯛꯂꯝꯕꯗꯒꯤ ꯃꯆꯥꯗ ꯑꯃꯨꯛ ꯑꯣꯟꯁꯤꯜꯂꯛꯏ꯫ ꯊꯣꯏꯕ, ꯂꯤꯌꯣꯗꯨꯕꯨ ꯉꯁꯥꯏꯗꯒꯤ ꯎꯗꯦ꯫ ꯆꯥꯛꯁꯤ ꯆꯥꯔꯨ ꯍꯥꯏꯔꯨꯔꯣꯅꯦ꯫ ꯂꯤꯌꯣ ꯄꯜꯂꯛꯄꯗ ꯃꯩꯔꯥꯕ ꯄꯤꯁꯨꯝ ꯑꯅꯤꯗꯨ ꯏꯟꯈꯠꯇꯨꯅ ꯈꯥꯡꯂꯦ꯫ ꯃꯣꯅꯥ ꯗꯦꯠ ꯆꯠꯀꯅꯤ ꯇꯥꯕꯗꯒꯤ ꯂꯥꯏꯍꯧ ꯍꯧꯒꯠꯂꯛꯇꯨꯅ ꯔꯨꯝꯗꯒꯤ ꯍꯦꯟꯗ꯭ꯔꯕꯅꯤ꯫ ꯂꯤꯌꯣ ꯀꯧꯔꯨꯒꯦ ꯍꯦꯛ ꯇꯧꯕꯒ ꯂꯥꯏꯖ ꯃꯁꯝꯗꯣ ꯁꯝꯕꯨꯜ ꯄꯨꯟꯅ ꯄꯨꯟꯅ ꯆꯪꯉꯛꯏ꯫ ꯃꯗꯨ ꯎꯕꯗ ꯃꯩꯔꯥꯕ ꯃꯃꯥ ꯇꯥꯅꯕ ꯍꯥꯏꯔꯛꯏ꯫ ꯃꯁꯥ ꯅꯨꯡꯉꯥꯏꯇꯦ ꯍꯥꯏꯕꯅꯤ, ꯀꯣꯟꯅ ꯆꯥꯖꯅꯤ꯫ ꯁꯨꯙꯤ ꯇꯞꯅ, "ꯏꯍꯦ, ꯄꯣꯊꯥꯖꯔꯁꯅꯨ꯫ ꯍꯣꯔꯦꯟꯅꯦ ꯏꯃꯥ ꯆꯪꯂꯒ ꯍꯪꯕꯤꯔꯒꯦ꯫" ꯋꯥꯔꯤꯗꯨ ꯃꯇꯥꯡꯗꯨꯗ ꯂꯣꯏꯁꯤꯜꯂꯒ ꯃꯍꯩ ꯃꯍꯩ ꯆꯥꯛ ꯆꯥꯅꯕ ꯂꯥꯡꯅꯔꯛꯂꯦ꯫ ꯇꯥꯟꯖꯥ ꯆꯥꯅ ꯕꯣꯏꯗꯤ ꯐꯣꯟ ꯂꯥꯛꯄꯅ ꯆꯥꯛꯇꯨ ꯀꯣꯟꯅ ꯆꯥꯔꯒꯦ ꯍꯥꯏꯔꯝꯃꯤ꯫ ꯂꯤꯟꯗꯥꯗꯤ ꯏꯆꯥ ꯆꯥꯅꯤꯡꯗꯕꯅ ꯃꯣꯅꯥ ꯍꯜꯂꯛꯂꯒ ꯃꯊꯟꯇ ꯅꯨꯡꯉꯥꯏꯔꯣꯏ ꯍꯥꯏꯗꯨꯅ ꯃꯌꯥꯝꯗꯒꯤꯁꯨ ꯃꯥꯅ ꯂꯩꯊꯍꯧꯏ꯫ ꯎꯆꯤꯟ ꯅꯥꯆꯤꯟꯅ ꯔꯣꯕꯔꯠ ꯆꯥꯛꯇꯨ ꯍꯤꯒꯗꯤ ꯆꯥꯃꯤꯟꯅꯗ꯭ꯔꯦ꯫ ꯁꯨꯗꯦꯅ ꯀꯧꯁꯤꯜꯂꯒ ꯄꯨꯟꯅ ꯆꯥꯏ꯫ ꯁꯥ ꯊꯣꯡꯕꯗꯤ ꯅꯠꯇꯦ, ꯆꯨꯝꯅꯇ ꯃꯩꯇꯩꯒꯤ ꯃꯊꯦꯜ ꯈꯔ ꯁꯤꯜ ꯂꯥꯡꯗꯨꯅ ꯊꯣꯡꯕꯅꯤ꯫ ꯉꯥ ꯑꯇꯥꯎꯕ ꯊꯣꯡꯕꯗꯣ ꯂꯥꯏꯖꯅ ꯁꯤꯛꯂꯒ ꯆꯥꯔꯤꯕꯗꯣ ꯎꯕꯗ ꯃꯩꯔꯥꯕ ꯇꯞꯂꯞꯅ ꯍꯥꯏꯔꯛꯏ, "ꯉꯥ ꯆꯥꯕ ꯍꯩꯇ꯭ꯔꯗꯤ ꯆꯥꯅꯨ, ꯃꯔꯨ ꯄꯟꯕ ꯅꯥꯕꯅꯤ꯫" ꯁꯨꯗꯦ ꯃꯆꯥꯗ ꯌꯦꯡꯂꯛꯏ꯫ ꯂꯥꯏꯖꯁꯨ ꯃꯩꯔꯥꯕꯗ ꯑꯃꯨꯛ ꯌꯦꯡ, ꯁꯨꯗꯦꯗ ꯑꯃꯨꯛ ꯌꯦꯡ ꯇꯧꯔꯝꯂꯒ ꯆꯥꯛꯇꯣ ꯑꯃꯨꯛ ꯆꯥꯈ꯭ꯔꯦ꯫ ꯃꯆꯥꯒꯤ ꯃꯇꯧꯗ ꯁꯨꯗꯦ ꯉꯥ ꯃꯇꯨꯝ ꯑꯃ ꯂꯧꯊꯔꯒ ꯃꯔꯨ ꯐꯖꯅ ꯃꯟꯊꯣꯛꯂꯕ ꯇꯨꯡꯗ ꯃꯇꯣꯡ ꯈꯔ ꯂꯥꯏꯖꯒꯤ ꯆꯥꯛꯂꯨꯛꯇ ꯍꯥꯞꯄꯤꯔꯛꯏ꯫ ꯅꯨꯄꯤꯗꯨꯁꯨ ꯇꯊꯛ ꯇꯊꯛ ꯌꯦꯡꯂꯒ, "ꯌꯥꯅꯤꯌꯦ ꯅꯦꯅꯦ, ꯑꯩ ꯉꯥꯁꯦ ꯀꯌꯥꯁꯨ ꯄꯥꯝꯗꯕꯒꯤꯅꯤ꯫" ꯇꯞꯅ ꯁꯨꯗꯦꯅ, "ꯆꯥꯔꯣ, ꯆꯥꯔꯣ, ꯉꯁꯤꯗꯤꯅꯦ ꯅꯦꯅꯦꯅ ꯃꯟꯕꯗꯣ ꯆꯥꯔꯣ, ꯏꯁꯥꯅ ꯄꯥꯝꯗꯕꯒꯤꯅꯦ ꯃꯇꯨꯡꯗ ꯆꯥꯗ꯭ꯔꯕꯁꯨ꯫" ꯈꯨꯝꯂꯨꯗ꯭ꯔꯦ ꯂꯥꯏꯖꯗꯣ, ꯃꯣꯂꯤ ꯃꯣꯂꯤ ꯆꯥꯈ꯭ꯔꯦ꯫ ꯁꯨꯛꯇꯨꯅ ꯉꯥꯏꯍꯥꯛ ꯂꯩꯔꯝꯂꯒ ꯆꯥꯕꯗꯣ ꯂꯦꯞꯇꯨꯅ ꯃꯊꯦꯜꯁꯤꯡꯗꯨꯗ ꯌꯦꯡꯂꯛꯏ꯫ ꯃꯥꯒꯤ ꯃꯤꯠꯌꯦꯡꯗꯨꯗ ꯃꯩꯔꯥꯕꯅ ꯑꯃꯨꯛ ꯍꯪꯂꯛꯏ, "ꯀꯔꯤ ꯄꯥꯝꯃꯤ? ꯀꯔꯝꯕ ꯍꯥꯄꯛꯎꯒꯦ?" ꯁꯅꯥ ꯏꯕꯦꯝꯃ ꯌꯥꯝꯅ ꯇꯞꯅ ꯈꯨꯝꯃꯤ, "ꯎꯇꯤ ꯑꯁꯪꯕ ꯆꯥꯒꯦ꯫" ꯃꯃꯥꯒꯤ ꯃꯊꯪꯗ ꯐꯝꯂꯤꯕꯗꯣ ꯒꯦꯞ ꯐꯅꯗꯤ ꯂꯩꯕꯅꯤ꯫ ꯑꯗꯨꯕꯨ ꯃꯩꯔꯥꯕ ꯄꯨꯛ ꯍꯧꯒꯠꯇꯨꯅ ꯎꯇꯤ ꯊꯣꯡꯕꯗꯣ ꯀꯣꯠꯂꯒ ꯂꯥꯏꯖꯒꯤ ꯄꯨꯈꯝꯗ ꯇꯝꯅ ꯂꯥꯝꯗꯨꯅ ꯍꯥꯞꯄꯤ꯫ ꯁꯨꯗꯦ ꯋꯥꯈꯜꯗ ꯈꯛꯇꯃꯛ ꯅꯣꯛꯇꯨꯅ ꯇꯣꯛꯂꯦ꯫ ꯃꯆꯥꯅ ꯍꯣꯡꯂꯝꯂꯤꯕ ꯃꯑꯣꯡꯗ ꯃꯥꯗꯤ ꯉꯛꯄꯣꯏ ꯅꯨꯡꯁꯤꯕꯣꯏ ꯄꯪꯅꯣꯛꯇ ꯅꯣꯛꯂꯕꯅꯤ꯫ ꯁꯨꯗꯦꯅ ꯇꯨꯃꯤꯟ ꯂꯩꯔꯁꯨ ꯔꯣꯕꯔꯠ ꯂꯩꯕ ꯌꯥꯔꯛꯇ꯭ꯔꯗꯨꯅ ꯑꯦꯟꯁꯥꯡ ꯂꯥꯝꯕ ꯁꯥꯔꯒ ꯇꯣꯟꯗ ꯆꯤꯔꯣꯜ ꯇꯧꯔꯛꯏ꯫ "ꯀꯔꯤꯅꯣ ꯃꯁꯤꯒꯤ ꯈꯥꯟꯗꯕꯟꯒꯤ ꯑꯒꯅꯤꯗꯦꯕ ꯃꯥꯟꯕ ꯅꯨꯄꯥꯁꯤꯅ ꯊꯥꯛꯏꯕ ꯂꯥꯡꯁꯤꯕꯣ? ꯉꯥ ꯊꯣꯡꯕꯗ ꯑꯃꯨꯛ, ꯎꯇꯤ ꯊꯣꯡꯕꯗ ꯑꯃꯨꯛ꯫ ꯉꯔꯪ ꯉꯔꯪ ꯆꯥꯛꯄ ꯃꯩ ꯃꯥꯅ ꯁꯣꯔ ꯐꯥꯎ ꯀꯟꯅ ꯍꯣꯟꯖꯗꯕ ꯅꯨꯄꯤ ꯃꯆꯥꯁꯤꯗ ꯆꯣꯡꯁꯤꯟ ꯆꯣꯡꯁꯤꯟꯗꯅ ꯆꯥꯛꯁꯤꯜꯂꯤꯁꯦ꯫" ꯇꯣꯟ ꯈꯣꯟꯖꯦꯜ ꯄꯤꯛꯅ ꯆꯩꯔꯛꯏ꯫ "ꯆꯥꯛꯇꯨ ꯆꯥꯎꯀꯣ ꯅꯪ꯫ ꯃꯤꯒꯤ ꯆꯤꯞꯇ꯭ꯔ ꯀꯨꯞꯇ꯭ꯔ ꯌꯦꯡꯉꯨ ꯍꯥꯏꯕ ꯅꯠꯇꯦ꯫ ꯅꯍꯥꯟ ꯑꯦꯛꯁꯤꯗꯦꯟꯇꯨꯗꯒꯤ ꯌꯥꯝꯕꯨꯡꯁꯦ ꯍꯤꯔꯣ ꯑꯣꯟꯈ꯭ꯔꯦ ꯍꯥꯏꯕꯅꯤ꯫ ꯑꯗꯨꯕꯨ ꯅꯊꯧꯗꯧꯅ ꯅꯩꯅꯔꯛꯑꯅꯨ꯫" ꯔꯣꯕꯔꯠ ꯃꯀꯣꯛ ꯇꯞꯅ ꯅꯣꯝꯃꯤ꯫ "ꯐꯔꯦꯅꯦ, ꯍꯤꯔꯣꯕꯨ ꯑꯣꯏꯔꯛꯑꯗꯤ꯫ ꯁꯛꯇꯥꯁꯤꯅ ꯁꯣꯂꯦꯒꯤ ꯒꯕꯔ ꯁꯤꯡꯒꯤ ꯇꯤꯝꯗ ꯌꯥꯎꯒꯗꯕ ꯁꯛ ꯑꯃ ꯇꯧꯕꯅꯤꯅ ꯑꯩꯗꯤ ꯅꯨꯡꯁꯥ ꯊꯤꯔꯨꯔꯕꯅꯤ꯫ ꯍꯌꯦꯡ ꯏꯂꯦꯛꯁꯟꯒꯁꯦ ꯃꯥꯅ ꯀ꯭ꯔꯥꯏꯝ ꯇꯧꯔꯒ ꯊꯨꯒꯥꯏꯔꯛꯀꯗ꯭ꯔꯥꯅ꯫ ꯐꯔꯦ ꯐꯔꯦ, ꯍꯤꯔꯣꯕꯨ ꯑꯣꯟꯈ꯭ꯔꯗꯤ꯫" ꯇꯣꯟ ꯆꯥꯛ ꯁꯥꯏꯔꯝꯕꯗꯣ ꯆꯞ ꯂꯦꯞꯂꯒ ꯃꯃꯤꯠꯇꯣ ꯑꯔꯩꯈꯩ ꯄꯩꯗꯨꯅ ꯌꯦꯡꯂꯛꯏ꯫ ꯔꯣꯕꯔꯠ ꯒ꯭ꯌꯥꯟ ꯇꯥꯔꯛꯇꯨꯅ ꯅꯛꯁꯤꯜꯂꯝꯕ ꯃꯁꯥꯗꯣ ꯐꯠ ꯂꯥꯞꯊꯣꯛꯂꯒ ꯆꯥꯛꯇꯨ ꯆꯥꯔꯒ ꯂꯩꯈ꯭ꯔꯦ꯫ ꯁꯣꯝꯗꯅ ꯂꯤꯟꯗꯥ ꯇꯦꯔꯦꯁ ꯑꯗꯨꯗ ꯀꯥꯈꯠꯂꯒ ꯄꯣꯀꯦꯠꯇꯒꯤ ꯆꯨꯔꯨꯞꯇꯣ ꯂꯧꯊꯣꯛꯇꯨꯅ ꯆꯝꯈꯠꯂꯤ꯫ ꯊꯛꯅ ꯊꯛꯅ ꯉꯁꯥꯏ ꯊꯥꯔꯛꯄ ꯃꯅꯥꯎꯅꯨꯄꯤꯒꯤ ꯃꯦꯁꯦꯖꯇꯣ ꯍꯟꯖꯤꯟ ꯍꯟꯖꯤꯟ ꯄꯥꯏ꯫ "ꯆꯦ, ꯏꯃꯥꯒꯤ ꯍꯤꯗꯥꯛ ꯂꯣꯏꯗꯧꯔꯦ꯫ ꯑꯩꯁꯨ ꯍꯟꯗꯛꯇꯤ ꯃꯔꯨꯞꯀꯤ ꯐꯪꯂꯔꯣꯏ꯫ ꯑꯗꯨꯅ ꯌꯥꯔꯒꯗꯤ ꯏꯆꯦꯅ ꯈꯔ ꯊꯥꯔꯛꯑꯣ꯫ ꯏꯃꯥꯁꯦ ꯃꯁꯥ ꯌꯥꯝ ꯁꯣꯟꯖꯤꯜꯂꯦ꯫ ꯎꯄꯥꯏ ꯑꯃ ꯇꯧꯔꯒ ꯁꯣꯏꯗꯅ ꯊꯥꯔꯛꯎꯀꯣ ꯏꯆꯦ꯫" ꯍꯟꯖꯤꯟ ꯍꯟꯖꯤꯟ ꯄꯥꯔꯕꯁꯨ ꯍꯟꯖꯤꯟ ꯍꯟꯖꯤꯟ ꯈꯜꯂꯤ꯫ ꯐꯠꯇꯕ ꯃꯆꯥ ꯅꯤꯉꯣꯜꯗꯤ ꯅꯠꯇꯦ꯫ ꯑꯔꯥꯟꯕ ꯂꯝꯕꯤ ꯑꯃꯗ ꯁꯦꯜ ꯇꯥꯜꯂꯨꯒꯦ ꯍꯥꯏꯕꯁꯨ ꯈꯟꯗꯦ꯫ ꯑꯗꯨꯕꯨ ꯀꯔꯤꯒꯨꯝꯕ ꯀꯥꯟꯗ ꯍꯦꯛ ꯍꯦꯛ ꯈꯜꯂꯛꯏ, ꯁꯦꯟꯖꯥꯎ ꯄꯨꯊꯣꯛꯂꯒ ꯏꯃꯥ ꯂꯥꯌꯦꯡꯕ ꯉꯝꯅꯕ ꯎꯄꯥꯏ ꯊꯤꯕ ꯍꯧꯔꯁꯤꯔꯥ? ꯑꯗꯨꯕꯨ ꯈꯟꯊꯔꯛꯄ ꯋꯥꯈꯜꯗ ꯂꯤꯟꯗꯥ ꯑꯔꯥꯟꯕ ꯂꯝꯕꯤꯅ ꯄꯩꯁꯥ ꯇꯥꯟꯒꯦ ꯍꯥꯏꯕꯗꯤ ꯈꯜꯂꯨꯗꯦ꯫ ꯑꯗꯨꯝ ꯑꯣꯏꯅꯃꯛ ꯁꯥꯇ꯭ꯔꯒꯤ ꯄꯨꯟꯁꯤ ꯑꯗꯨꯅ ꯁꯦꯟꯖꯥꯎ ꯄꯨꯊꯣꯛꯄꯗꯤ ꯉꯝꯗꯕꯅ ꯃꯃꯥꯕꯨ ꯍꯤꯗꯥꯛ ꯄꯤꯖꯔꯒ ꯊꯝꯂꯤꯕꯅꯤ꯫ ꯋꯥꯈꯜ ꯃꯌꯥꯝꯗꯨ ꯈꯟꯅ ꯈꯟꯅ ꯁꯣꯔ ꯃꯄꯤ ꯑꯃ ꯍꯣꯟꯗꯣꯛꯏ꯫ ꯆꯪꯂꯒꯦ ꯍꯥꯏꯕꯒꯨꯝ ꯃꯁꯥ ꯍꯦꯛ ꯂꯩꯊꯣꯔꯛꯄꯒ ꯕꯣꯏ ꯆꯞ ꯆꯥꯅ ꯑꯣꯛꯅꯩ꯫ ꯐꯣꯟ ꯋꯥꯔꯤ ꯁꯥꯔꯝꯕꯗꯨ ꯊꯝꯈꯤꯕ ꯃꯄꯥ ꯆꯥꯕꯒ ꯕꯣꯏ ꯅꯥꯀꯣꯡꯗꯒꯤ ꯐꯣꯟ ꯊꯥꯡꯊꯔꯒ ꯂꯤꯟꯗꯥꯒꯤ ꯃꯈꯨꯠꯇ ꯌꯦꯡꯂꯛꯏ꯫ ꯅꯨꯄꯤꯗꯨꯁꯨ ꯆꯨꯔꯨꯞ ꯄꯥꯏꯔꯤ ꯅꯤꯡꯁꯤꯡꯂꯛꯄꯅ ꯈꯨꯗꯛꯇ ꯇꯨꯡꯗ ꯂꯣꯠꯁꯤꯜꯂꯤ꯫ ꯋꯥꯗꯤ ꯉꯥꯡꯗ ꯒꯝꯒꯝ ꯆꯪꯈꯤꯒꯦ ꯇꯧꯕꯅꯤ, ꯑꯗꯨꯕꯨ ꯕꯣꯏꯅ ꯈꯪꯀꯧ ꯀꯧꯔꯛꯏ꯫ "ꯉꯥꯏꯈꯣ ꯂꯤꯟꯗꯥ, ꯉꯥꯏꯈꯣ꯫" ꯆꯞ ꯂꯦꯞꯄꯤ ꯅꯨꯄꯤꯗꯣ ꯀꯔꯤ ꯍꯥꯏꯔꯛꯀꯗꯒꯦ ꯈꯟꯅ ꯈꯟꯅ ꯂꯦꯞꯂꯤꯉꯩ ꯕꯣꯏꯅ ꯃꯈꯥ ꯇꯥꯔꯛꯏ꯫ "ꯅꯍꯥꯟ ꯁꯐꯗꯔꯖꯪꯒꯤ ꯀꯦꯐꯦ ꯑꯃꯗ ꯅꯪ ꯐꯝꯍꯧꯕꯗꯣ ꯃꯇꯨꯡ ꯆꯪꯒꯅꯨ꯫ ꯃꯔꯨꯑꯣꯏꯅ ꯁꯅꯥ ꯌꯥꯎꯕ ꯃꯇꯝꯗ ꯀꯦꯐꯦꯗꯨꯗ ꯆꯪꯒꯅꯨ꯫ ꯃꯗꯨ ꯑꯐꯕ ꯃꯐꯝ ꯅꯠꯇꯦ꯫" ꯂꯤꯟꯗꯥ ꯉꯁꯤꯗꯤ ꯃꯁꯥꯗꯨ ꯂꯩꯁꯤꯜꯂꯛꯂꯒ ꯈꯨꯝꯃꯛꯏ꯫ "ꯑꯩꯒꯤ ꯏꯆꯦꯗꯣ ꯑꯗꯨꯗ ꯊꯕꯛ ꯇꯧꯏ, ꯋꯦꯇ꯭ꯔꯦꯁ ꯑꯣꯏꯅ꯫ ꯍꯣꯏ, ꯂꯝꯍꯦꯟꯕ ꯃꯤ ꯇꯣꯏꯅ ꯆꯪꯂꯝꯕꯗꯤ ꯌꯥꯏ, ꯑꯗꯨꯕꯨ ꯃꯐꯝ ꯑꯗꯨꯕꯨ ꯂꯨꯈꯥ ꯀꯣꯡꯕ ꯎꯕꯗꯤ ꯎꯕꯤꯒꯅꯨ꯫" ꯕꯣꯏ ꯃꯥꯏꯊꯣꯡ ꯍꯟꯖꯤꯜꯂꯤ꯫ ꯃꯥꯅ ꯍꯥꯏꯅꯤꯡꯂꯤꯕꯗꯨꯒ ꯂꯤꯟꯗꯥꯅ ꯂꯧꯁꯤꯜꯂꯤꯕ ꯃꯑꯣꯡꯗꯨꯒ ꯆꯥꯟꯅꯗ꯭ꯔꯦ ꯍꯥꯏꯕ ꯈꯪꯂꯦ꯫ ꯃꯗꯨ ꯁꯦꯝꯗꯣꯛꯀꯦ ꯇꯧꯕꯅꯤ, ꯑꯗꯨꯕꯨ ꯃꯥꯅ ꯋꯥ ꯉꯥꯡꯂꯛꯀꯦ ꯇꯧꯕꯗ ꯂꯤꯟꯗꯥꯅ ꯊꯠꯇꯨꯅ ꯈꯨꯝꯂꯛꯏ꯫ "ꯗꯥ ꯕꯣꯏ, ꯃꯤꯑꯣꯏꯕ ꯈꯨꯗꯤꯡꯃꯛ ꯋꯥꯈꯜ ꯃꯥꯟꯅꯗꯦ, ꯑꯗꯨꯒ ꯄꯨꯟꯁꯤ ꯃꯍꯤꯡꯁꯨ ꯃꯥꯟꯅꯗꯦ꯫ ꯑꯩꯅ ꯅꯈꯣꯏꯒ ꯄꯨꯜꯂꯕꯁꯨ ꯅꯈꯣꯏꯒ ꯑꯩꯒꯒꯤ ꯃꯔꯛꯇ ꯄꯨꯟꯁꯤꯒꯤ ꯈꯦꯠꯅꯕ ꯌꯥꯝꯅ ꯂꯩ꯫ ꯍꯣꯏ, ꯑꯩꯕꯨ ꯅꯣꯏꯅ ꯀꯔꯝꯕ ꯃꯑꯣꯡ ꯑꯃꯗ ꯎꯕꯤꯕꯅꯣ ꯍꯥꯏꯕ ꯑꯩ ꯈꯪꯗꯦ, ꯑꯗꯨꯕꯨ ꯑꯩꯒꯤꯁꯨ ꯊꯃꯣꯏ ꯄꯥꯜꯂꯤ꯫ ꯑꯩꯁꯨ ꯏꯖꯠꯄꯨ ꯂꯨꯅ ꯇꯧꯖꯕ ꯃꯤꯑꯣꯏꯅꯤ꯫ ꯑꯐꯕ ꯐꯠꯇꯕ ꯃꯁꯛ ꯃꯨꯟꯅ ꯈꯪꯏ꯫ ꯅꯨꯡꯉꯥꯏꯕ ꯅꯣꯏꯅ ꯑꯋꯥꯕ ꯑꯩꯈꯣꯏꯒꯤ ꯃꯇꯦꯡ ꯄꯥꯡꯗ꯭ꯔꯕꯁꯨ ꯃꯤ ꯑꯃ ꯑꯣꯏꯅꯗꯤ ꯎꯕꯤꯌꯨ꯫ ꯑꯩꯈꯣꯏꯁꯨ ꯃꯤꯅꯤ꯫ ꯀꯔꯤꯒꯨꯝꯕ ꯀꯥꯟꯗ ꯗꯥ ꯕꯣꯏꯅ ꯍꯦꯛ ꯍꯦꯛ ꯑꯩꯕꯨ ꯃꯤ ꯅꯠꯇꯕꯒꯨꯝ, ꯊꯃꯣꯏ ꯄꯥꯟꯗꯕꯒꯨꯝ ꯉꯥꯡꯕꯗꯣ ꯉꯁꯤꯅ ꯑꯔꯣꯏꯕ ꯑꯣꯏꯕꯤꯔꯣ꯫" ꯋꯥꯍꯩꯗꯨ ꯍꯥꯏꯔꯝꯂꯒ ꯂꯤꯟꯗꯥ ꯐꯦꯠ ꯍꯥꯏꯗꯣꯛꯂꯒ ꯈꯣꯡꯂꯩ ꯊꯨꯅ ꯆꯠꯈ꯭ꯔꯦ꯫ ꯕꯣꯏ ꯉꯥꯏꯍꯥꯛꯇꯤ ꯇꯔꯪ ꯆꯠꯍꯧꯏ꯫ ꯑꯦꯛꯁꯄ꯭ꯂꯦꯟ ꯇꯧꯕꯁꯨ ꯉꯝꯍꯧꯗ, ꯇꯥꯟꯅꯗꯨꯅ ꯈꯥꯝꯂꯨꯕꯁꯨ ꯉꯝꯗ, ꯏꯛ ꯑꯥ ꯇꯧꯗꯨꯅ ꯂꯩꯍꯧꯔꯦ꯫ ꯆꯥꯛꯈꯨꯝꯂꯣꯝꯗꯁꯨ ꯃꯍꯩ ꯃꯍꯩ ꯆꯥꯛ ꯇꯣꯛꯅꯈ꯭ꯔꯦ꯫ ꯈꯪꯍꯧꯗꯦ, ꯃꯇꯝꯗꯤ ꯇꯞꯅ ꯇꯞꯅ ꯍꯧꯖꯤꯟꯈꯤ꯫ ꯃꯌꯥꯝꯗꯨ ꯍꯟꯅꯈꯤꯕ ꯌꯥꯎ, ꯃꯥꯒꯤ ꯃꯥꯒꯤ ꯊꯣꯛꯄ ꯇꯧꯈꯤꯕ ꯌꯥꯎ, ꯏꯆꯤꯛ ꯑꯃꯨꯛ ꯆꯤꯛꯍꯧꯔꯦ꯫ ꯇꯥꯟꯖꯥꯗꯨꯗ ꯃꯃꯥ ꯃꯆꯥ ꯑꯅꯤꯗꯣ ꯆꯥꯛꯈꯨꯝꯗ ꯋꯥꯔꯤ ꯇꯧꯔꯤ꯫ ꯁꯨꯗꯦꯁꯁꯨ ꯃꯥꯅ ꯃꯅꯤꯄꯨꯔꯗꯒꯤ ꯄꯨꯔꯛꯄ ꯃꯆꯥꯒꯤ ꯄꯤꯖꯅꯕ ꯄꯣꯠꯁꯤꯡꯗꯣ ꯆꯥꯛꯈꯨꯝꯒꯤ ꯔꯦꯛ ꯑꯗꯨꯗ ꯃꯐꯝ ꯆꯥꯅ ꯆꯥꯅ ꯊꯝꯕꯤꯔꯗꯨꯅ ꯃꯆꯥꯗ ꯋꯥ ꯉꯥꯡꯂꯤ꯫ "ꯏꯆꯥ ꯍꯦꯛ ꯂꯣꯏꯕꯒꯅꯦ ꯌꯨꯝꯗ ꯂꯦꯡꯗꯅ ꯂꯩꯔꯗꯧꯅꯤ꯫ ꯅꯪ ꯄꯥꯕꯨꯡꯁꯤꯅ ꯒ꯭ꯌꯥꯟꯒ ꯇꯥꯗꯦ꯫ ꯅꯪꯒꯤ ꯀꯥꯗꯣ ꯁꯨꯝ ꯁꯨꯝ ꯆꯥꯎꯊꯣꯛꯈꯤ꯫ ꯆꯥꯎꯊꯣꯛꯈꯤꯕꯗ ꯈꯔ ꯂꯩꯔꯗꯤꯅꯦ ꯃꯅꯤꯄꯨꯔ ꯇꯪꯈꯥꯏ ꯑꯃ ꯁꯣꯛꯆꯤꯟꯈ꯭ꯔꯅꯤ꯫ ꯏꯆꯥ ꯂꯩꯗꯧꯔꯤꯅꯤ, ꯏꯆꯥ ꯂꯥꯛꯂꯒ ꯂꯩꯗꯧꯔꯤꯅꯤ ꯍꯥꯏꯗꯅ ꯏꯃꯨꯡꯒꯤ ꯃꯇꯦꯡ ꯄꯥꯡꯕꯤꯁꯤꯡꯗꯨꯗ ꯅꯨꯡꯇꯤꯒꯤꯅꯤ ꯁꯦꯡꯍꯜꯂꯤꯕ꯫" ꯃꯩꯔꯥꯕ ꯅꯣꯛꯐꯦꯠ ꯇꯧꯔꯛꯏ꯫ ꯃꯥꯁꯨ ꯃꯃꯥꯅ ꯄꯨꯔꯛꯄ ꯄꯣꯠꯁꯤꯡꯗꯣ ꯀꯔꯤ ꯀꯔꯤꯅꯣ ꯌꯦꯡꯗꯨꯅ ꯐꯝꯂꯤꯕꯅꯤ꯫ ꯔꯦꯛꯇ ꯄꯣꯠ ꯊꯝꯂꯝꯕ ꯁꯨꯗꯦꯁꯁꯨ ꯃꯆꯥꯒꯤ ꯅꯥꯛꯇ ꯆꯪꯁꯤꯜꯂꯛꯏ꯫ ꯃꯣꯟꯗ꯭ꯔꯪ ꯑꯃꯗ ꯐꯝꯂꯤꯕꯗꯣ ꯐꯂꯛ ꯐꯂꯛ ꯌꯦꯡꯂꯝꯂꯒ ꯁꯨꯗꯦ ꯊꯧꯋꯥ ꯁꯥꯗꯅ ꯍꯥꯏꯔꯛꯏ, "ꯁꯅꯥꯁꯤ ꯌꯥꯝ ꯅꯨꯡꯁꯤꯅꯦ, ꯏꯇꯞ ꯍꯦꯛ ꯇꯞꯂꯗꯅ꯫" ꯍꯧꯖꯤꯛꯇ ꯅꯨꯄꯥꯗꯣ ꯃꯃꯤꯠ ꯈꯪꯁꯤꯡ ꯁꯤꯡꯂꯛꯏ꯫ ꯁꯣꯝꯗ ꯏꯁꯤꯡ ꯂꯧꯕ ꯀꯥꯈꯠꯂꯛꯄ ꯅꯨꯄꯤꯗꯨꯁꯨ ꯁꯥꯟꯅꯔꯤꯕ ꯋꯥꯔꯤꯗꯣ ꯊꯣꯡꯖꯤꯜꯗꯒꯤ ꯇꯥꯔꯦ꯫ ꯆꯪꯁꯤꯟꯕ ꯉꯝꯗ ꯉꯥꯏꯍꯥꯛ ꯆꯞ ꯂꯦꯞꯇꯨꯅ ꯂꯩ꯫ ꯍꯥꯏꯅ ꯍꯥꯏꯅ ꯃꯩꯔꯥꯕ ꯌꯥꯝ ꯊꯥꯖꯗꯅ ꯃꯃꯥꯒꯤ ꯄꯥꯎꯈꯨꯝ ꯄꯤꯔꯛꯏ, "ꯅꯨꯡꯁꯤꯕꯅꯤ ꯏꯃꯥ, ꯅꯨꯡꯁꯤꯕꯅꯤ꯫" ꯁꯨꯗꯦꯁꯁꯨ ꯍꯥ ꯍꯥ ꯍꯥꯏꯗꯨꯅ ꯅꯣꯛꯊꯣꯔꯛꯂꯦ꯫ ꯑꯗꯨꯒ ꯃꯆꯥꯗ ꯊꯑꯣꯏꯅ ꯌꯦꯡꯁꯤꯜꯂꯛꯂꯒ ꯍꯥꯏꯔꯛꯏ, "ꯑꯗꯨꯗꯤ ꯊꯣꯏꯕ, ꯁꯅꯥꯁꯤ ꯏꯃꯧ ꯑꯣꯏꯔꯒꯦꯗꯣ?" ꯃꯩꯔꯥꯕ ꯃꯃꯥꯗ ꯈꯪꯌꯦꯡ ꯌꯦꯡꯉꯤ꯫ "ꯀꯅꯥꯒꯤ ꯅꯃꯧ? ꯅꯆꯥ ꯀꯅꯥꯒꯤ ꯃꯃꯧ?" "ꯍꯩ, ꯑꯉꯥꯎꯕ, ꯑꯩꯒꯤ ꯏꯆꯥꯕꯨ ꯅꯪ ꯅꯠꯇꯅ ꯀꯅꯥ ꯂꯩ? ꯅꯪꯒꯤꯅꯤ ꯏꯃꯥꯅ ꯍꯥꯏꯔꯤꯁꯦ, ꯅꯪꯒꯤ ꯑꯣꯏꯗꯅ ꯀꯅꯥꯒꯤ ꯑꯣꯏꯅꯤ? ꯏꯇꯞ ꯍꯦꯛ ꯇꯞꯂꯗꯅ ꯃꯁꯛꯅ ꯃꯔꯣꯜ ꯑꯃ ꯐꯖꯔꯤꯕ꯫ ꯏꯃꯥ ꯄꯥꯝꯃꯤꯀꯣ ꯅꯤꯡꯊꯦꯝ, ꯏꯃꯥꯗꯤ ꯌꯥꯝ ꯄꯥꯝꯃꯤ꯫" ꯃꯩꯔꯥꯕꯗꯣ ꯀꯔꯤꯅꯣꯃ ꯈꯨꯝꯒꯦ ꯇꯧꯕꯅꯤ꯫ ꯇꯥꯟꯖꯥꯗꯨꯗ ꯄꯣꯠ ꯑꯃ ꯁ꯭ꯇꯦꯌꯔꯀꯦꯁꯇꯒꯤ ꯀ꯭ꯔꯣꯡ ꯀ꯭ꯔꯣꯡ ꯑꯣꯟꯊꯕꯒꯤ ꯃꯈꯣꯜ ꯇꯥꯔꯛꯏ꯫ ꯈꯣꯟꯖꯦꯜꯗꯨ ꯈꯖꯤꯛ ꯍꯧꯈꯤꯕꯅ ꯆꯥꯛꯈꯨꯝꯗꯁꯨ ꯃꯌꯦꯛ ꯁꯦꯡꯅ ꯇꯥꯏ꯫ ꯃꯇꯧꯗꯨꯗ ꯁꯨꯗꯤ ꯋꯥꯔꯤ ꯁꯥꯔꯝꯕꯗꯣ ꯇꯣꯛꯂꯒ ꯈꯣꯟꯖꯦꯜ ꯀꯜꯂꯞ ꯂꯥꯎꯔꯛꯏ꯫ "ꯍꯥꯏ, ꯀꯅꯥꯅꯣꯅꯦ?" ꯂꯥꯏꯖ ꯃꯈꯨꯠꯇ ꯄꯥꯏꯔꯛꯄ ꯕꯣꯇꯜꯗꯣ ꯀ꯭ꯔꯣꯡ ꯀ꯭ꯔꯣꯡ ꯑꯣꯟꯗꯨꯅ ꯆꯦꯟꯊꯈꯤꯕꯗꯣ ꯎꯆꯤꯟ ꯅꯥꯆꯤꯟꯅ ꯇꯥꯟꯅꯗꯨꯅ ꯇꯥꯞ ꯈꯨꯝꯒꯠꯂꯤ꯫ ꯍꯨꯔꯥꯟꯕꯒꯤ ꯁꯛꯇꯝ ꯂꯧꯔꯨꯕꯅ ꯃꯁꯥꯗꯨ ꯏꯄꯥ ꯄꯥꯈꯠꯅ ꯑꯃꯨꯛꯇꯪ ꯀꯟꯅ ꯈꯣꯡꯂꯝꯃꯤ꯫ "ꯃꯤꯌꯥꯎ!" ꯃꯊꯛꯇ ꯐꯝꯂꯤꯕ ꯃꯩꯔꯥꯕꯗꯣ ꯈꯪꯅꯣꯛ ꯅꯣꯛꯊꯣꯔꯛꯂꯦ꯫ ꯍꯧꯒꯠꯇꯨꯅ ꯌꯦꯡꯂꯨꯒꯦ ꯇꯧꯔꯝꯕ ꯁꯨꯗꯤꯁꯨ ꯏꯉꯛ ꯉꯛꯅ ꯃꯆꯥꯗ ꯑꯣꯟꯁꯤꯜꯂꯛꯏ꯫ "ꯍꯥꯏ, ꯅꯪꯕꯨ ꯍꯧꯗꯣꯡꯒꯁꯨ ꯂꯣꯏꯔꯕ꯭ꯔꯥꯅꯦ?" ꯃꯩꯔꯥꯕ ꯅꯣꯛꯂꯝꯕꯗꯨ ꯆꯞ ꯂꯦꯞꯂꯒ ꯏꯇꯞ ꯇꯞꯅ ꯈꯨꯝꯃꯤ꯫ "ꯂꯣꯏꯔꯦ ꯏꯃꯥ, ꯂꯣꯏꯔꯦ꯫ ꯍꯧꯗꯣꯡ ꯐꯖꯕꯤ ꯑꯃ ꯂꯣꯏꯔꯦ ꯑꯩ꯫" ꯈꯜꯂꯔꯣꯏ ꯈꯟꯕ ꯋꯥꯈꯜꯒꯤ ꯈꯥꯝꯖꯤꯟꯕ ꯉꯝꯗ꯭ꯔꯕ ꯄꯨꯛꯅꯤꯡꯅ ꯊꯃꯣꯏꯒꯤ ꯊꯣꯡ ꯊꯤꯜꯂꯔꯤ ꯍꯟꯖꯤꯟ ꯍꯟꯖꯤꯟ ꯊꯣꯡꯖꯤꯜꯗ꯫ ꯍꯧꯈ꯭ꯔꯕ ꯍꯥꯏꯕ ꯅꯪ ꯑꯁꯤꯅ ꯃꯤꯕꯨ ꯋꯥꯍꯟꯕ ꯑꯅꯧꯕ ꯋꯥꯔꯤ ꯅꯠꯇꯦ꯫ ꯍꯧꯈꯤꯕ ꯄꯨꯟꯁꯤꯒꯤ ꯏꯪꯂꯕ ꯋꯥꯔꯤꯗꯣ ꯀꯔꯤꯒꯤ ꯑꯁꯨꯛ ꯐꯖꯔꯤꯕ? ꯍꯧꯈꯤꯕꯅꯤ ꯐꯖꯕ ꯋꯥꯔꯤ, ꯂꯣꯏꯈꯤꯕꯅꯤ ꯅꯨꯡꯉꯥꯏꯕ ꯃꯪꯂꯥꯟ꯫ ꯈꯜꯂꯔꯣꯏ ꯉꯝꯗꯦ, ꯎꯗꯨꯅꯇ ꯂꯩ ꯁꯨꯗꯦꯁꯅꯥꯒꯤ ꯏꯪꯂꯕ ꯃꯥꯏꯊꯣꯡ꯫ ꯉꯁꯤꯗ ꯈꯪꯂꯛꯄ ꯑꯁꯨꯝꯕ ꯑꯗꯨꯅ ꯁꯅꯥ ꯏꯕꯦꯝꯃꯒꯤ ꯋꯥꯈꯜꯕꯨꯗꯤ ꯍꯟꯖꯤꯟ ꯍꯟꯖꯤꯟ ꯑꯣꯠꯂꯔꯤ꯫ ꯑꯁꯨꯛ ꯆꯝꯈ꯭ꯔꯕ, ꯑꯗꯨꯛ ꯄꯨꯛꯆꯦꯜ ꯁꯦꯡꯈ꯭ꯔꯕ ꯃꯤꯑꯣꯏ ꯑꯃꯕꯨ ꯀꯔꯤꯒꯤ ꯑꯗꯨꯛ ꯇꯝꯊꯤꯅ ꯍꯥꯏꯕ ꯋꯥꯈꯜꯗꯨꯒ ꯂꯣꯏꯅꯅ ꯍꯧꯈꯤꯕ ꯃꯇꯝꯒꯤ ꯃꯃꯥ ꯁꯛꯄꯤ ꯃꯃꯥꯁꯤ ꯏꯕꯦꯝꯃꯗꯣ ꯅꯤꯡꯁꯤꯡꯂꯨꯕꯗ ꯃꯤꯠꯇꯒꯤ ꯄꯤ ꯈꯥꯝꯕ ꯉꯝꯗꯦ꯫ ꯑꯍꯤꯡ ꯑꯗꯨꯃ ꯂꯣꯏꯁꯤꯟꯈꯤ꯫ ꯃꯆꯥꯒꯤ ꯃꯅꯥꯛꯇ ꯁꯨꯛꯍꯟ ꯍꯟꯗꯅ ꯂꯥꯏꯖ ꯅꯣꯡꯉꯥꯜꯂꯛꯄꯗꯒꯤ ꯑꯌꯨꯛ ꯅꯨꯡꯊꯤꯜꯗꯣ ꯗ꯭ꯌꯨꯇꯤ ꯂꯦꯞꯇꯅ ꯇꯧꯏ꯫ SPꯒꯤ ꯋꯥꯍꯩꯗꯣ ꯑꯆꯨꯝꯕ ꯑꯣꯏꯔꯝꯃꯤ꯫ ꯀꯦꯁ ꯑꯗꯨꯅ ꯀꯥ ꯍꯦꯟꯅ ꯁꯦꯟꯁꯤꯇꯤꯚ ꯑꯣꯏꯕꯅ ꯃꯦꯗꯤꯌꯥ ꯑꯃꯗꯤ ꯃꯤꯌꯥꯝꯒꯤ ꯃꯥꯡꯗ CIDꯒꯤ ꯈꯨꯠ ꯌꯥꯎꯗꯦ, ꯄꯨꯂꯤꯁ ꯗꯤꯄꯥꯔꯠꯃꯦꯟꯠ ꯈꯛꯇꯅ ꯏꯟꯚꯦꯁꯇꯤꯒꯦꯁꯟꯗꯨ ꯆꯠꯊꯔꯤ ꯍꯥꯏꯖꯤꯜꯂꯒ ꯃꯅꯨꯡꯗꯅ CIDꯅ ꯂꯣꯟꯅ ꯏꯟꯚꯦꯁꯇꯤꯒꯦꯁꯟ ꯇꯧꯒꯗꯧꯔꯤ꯫ ꯂꯣꯟꯅ ꯊꯨꯞꯅ ꯇꯧꯔꯤꯕ ꯑꯗꯨꯒꯤ ꯃꯔꯝꯗꯤ ꯀꯔꯤꯒꯨꯝꯕ ꯀꯥꯟꯗ ꯀ꯭ꯔꯥꯏꯝ ꯏꯟꯚꯦꯁꯇꯤꯒꯦꯁꯟ ꯑꯃꯕꯨ ꯈ꯭ꯋꯥꯏꯗꯒꯤ ꯃꯥꯏꯊꯤꯕ ꯄꯤꯕꯁꯦ ꯃꯦꯗꯤꯌꯥꯅ ꯑꯣꯏ꯫ ꯃꯈꯣꯏꯒꯤ ꯀꯥꯟꯅꯕꯒꯤꯗꯃꯛ ꯊꯣꯛꯂꯛꯄ ꯄꯥꯎ ꯑꯗꯨꯅ ꯂꯣꯟꯅ ꯆꯠꯊꯕ ꯄꯨꯂꯤꯁ CIDꯁꯤꯡꯒꯤ ꯏꯟꯚꯦꯁꯇꯤꯒꯦꯁꯟꯗ ꯑꯀꯥꯏꯕ ꯌꯥꯝꯅ ꯄꯤ꯫ ꯃꯁꯤ ꯃꯦꯗꯤꯌꯥꯁꯤꯡꯒꯤ ꯋꯥꯈꯜ ꯈꯟꯊꯗꯕꯅꯤ꯫ ꯑꯣꯔꯗꯔ ꯈꯔ ꯄꯤꯔꯝꯂꯒ ꯀꯟꯁꯇꯦꯕꯜꯁꯤꯡ ꯃꯐꯝ ꯃꯐꯝ ꯆꯥꯏꯊꯣꯛꯅꯗꯨꯅ ꯂꯩꯍꯜꯂꯝꯂꯒ ꯂꯥꯏꯖꯥ ꯅꯨꯃꯤꯗꯥꯡ ꯋꯥꯏꯔꯝ ꯍꯣꯁꯄꯤꯇꯥꯜꯗ ꯂꯥꯛꯏ꯫ ꯔꯨꯝꯗ ꯍꯦꯛ ꯆꯪꯉꯛꯄꯒ ꯆꯥꯛꯈꯨꯝꯂꯣꯝꯗ ꯂꯥꯡꯕꯒꯤ ꯃꯈꯣꯜ ꯇꯥꯔꯛꯄꯗ ꯑꯗꯣꯝꯗ ꯑꯣꯏꯅ ꯆꯪꯁꯤꯜꯂꯛꯄꯅꯤ꯫ ꯁ꯭ꯄꯦꯁꯤꯌꯦꯜ ꯋꯥꯔꯗ ꯑꯣꯏꯕꯅ ꯀꯥ ꯀꯥ ꯅꯤꯡꯊꯤꯅ ꯂꯩꯔꯤ꯫ ꯔꯣꯀꯤ ꯀꯔꯤꯒꯨꯝꯕ ꯑꯃ ꯊꯣꯡꯅ ꯊꯣꯡꯅ ꯊꯣꯏꯕꯤꯕꯨ ꯂꯛꯅꯔꯝꯃꯤ꯫ "ꯀꯀꯥꯅ ꯊꯣꯡꯕꯁꯤ ꯂꯣꯏꯅ ꯆꯥꯗ꯭ꯔꯗꯤ ꯅꯥꯕ ꯐꯔꯣꯏꯀꯣ ꯊꯣꯏꯕꯤ꯫ ꯄꯣꯔꯤꯖꯁꯦ ꯆꯥꯔꯗꯤꯅꯦ, ꯑꯇꯦꯛꯄ ꯌꯥꯗꯨꯁꯨ ꯂꯣꯏꯅ ꯑꯃꯨꯛ ꯍꯧꯒꯠꯇꯣꯏꯅꯤ꯫" ꯊꯣꯏꯕꯤ ꯄꯩꯊꯣꯛꯇꯨꯅ ꯈꯨꯝꯃꯤ꯫ "ꯈꯪꯉꯦ, ꯅꯪꯅ ꯃꯆꯤꯟ ꯊꯤꯔꯤꯗꯣ꯫ ꯌꯥꯗꯤ ꯂꯩꯁꯥꯕꯤ ꯐꯥꯔꯒ ꯍꯧꯗꯧꯅꯤ, ꯑꯉꯥꯡ ꯑꯣꯏꯕꯒꯤ ꯇꯦꯛꯄꯗꯨꯕꯨ꯫" ꯅꯟꯗꯔꯥꯖꯇꯣ ꯈꯕꯔ ꯄꯥꯅ ꯄꯥꯅ ꯅꯣꯛꯂꯤ꯫ ꯂꯥꯏꯖꯥꯁꯨ ꯔꯣꯀꯤꯅ ꯇꯧꯔꯤꯕꯗꯣ ꯊꯣꯡꯖꯤꯜꯗꯒꯤ ꯉꯥꯏꯍꯥꯛ ꯌꯦꯡꯂꯝꯂꯒ ꯆꯪꯁꯤꯜꯂꯛꯏ꯫ ꯊꯣꯏꯕꯤꯗꯨ ꯃꯃꯥ ꯎꯕꯗ ꯆꯤꯌꯔꯗꯒꯤ ꯐꯟ ꯆꯣꯡꯊꯔꯒ ꯆꯦꯟꯁꯤꯜꯂꯛꯇꯨꯅ ꯀꯣꯜꯂꯤ꯫ "ꯃꯃꯥ, ꯅꯪ ꯐꯠꯇꯦ꯫ ꯑꯩꯅ ꯍꯧꯒꯠꯄꯗ ꯂꯩꯔꯝꯗꯦ꯫" ꯁꯅꯥ ꯏꯕꯦꯝꯃ ꯅꯣꯛꯃꯤ ꯅꯣꯛꯃꯤ ꯃꯆꯥꯕꯨ ꯄꯝꯈꯠꯂꯤ꯫ "ꯃꯃꯥ ꯗ꯭ꯌꯨꯇꯤ ꯆꯠꯄꯒꯤꯅꯦ꯫ ꯃꯃꯥ ꯂꯩꯇ꯭ꯔꯁꯨ ꯄꯨꯄꯨ ꯂꯩꯔꯤꯁꯤꯗꯤ ꯏꯆꯥꯒꯤ ꯅꯥꯛꯇ꯫" "ꯑꯗꯨ ꯑꯣꯏꯁꯨ ꯑꯩꯗꯤ ꯃꯃꯥ ꯄꯥꯝꯃꯤ꯫ ꯑꯩꯒꯤ ꯐꯦꯚꯣꯔꯥꯏꯠꯇꯤ ꯃꯃꯥꯅꯤ꯫ ꯑꯗꯣ ꯃꯃꯥ꯫" "ꯍꯥꯎ, ꯏꯆꯥꯕꯨ ꯀꯔꯤ ꯍꯥꯏꯒꯦ?" ꯊꯣꯏꯕꯤ ꯃꯃꯥꯗ ꯀꯤꯔꯨꯞ ꯀꯤꯔꯨꯞ ꯌꯦꯡꯂꯗꯨꯅ ꯃꯈꯥ ꯇꯥꯏ꯫ "ꯑꯩꯅ ꯉꯔꯥꯡ ꯄꯄꯥ ꯄꯟꯕꯗꯣ ꯃꯃꯥ ꯁꯥꯎꯒꯅꯨ꯫ ꯑꯩ ꯄꯄꯥ ꯃꯤꯁ ꯇꯧꯕꯒꯤꯅꯦ, ꯃꯃꯥ ꯅꯨꯡꯁꯤꯗꯕꯒꯤ ꯅꯠꯇꯦ꯫" ꯂꯥꯏꯖꯥ ꯃꯄꯥꯗ ꯈꯪꯌꯦꯡ ꯌꯦꯡꯂꯛꯏ꯫ ꯔꯣꯀꯤꯁꯨ ꯁꯅꯥ ꯏꯕꯦꯝꯃꯕꯨ ꯌꯦꯡꯉꯤ꯫ ꯅꯨꯄꯤꯗꯣ ꯅꯣꯛꯐꯦꯠ ꯇꯧꯅ ꯍꯥꯏꯔꯛꯏ, "ꯆꯠꯂꯣ, ꯏꯆꯥꯗꯤ ꯃꯔꯝ ꯃꯣꯛꯄꯅꯤ꯫ ꯅꯪꯒꯤ ꯔꯨꯝꯗꯅꯦ ꯁꯥꯟꯅꯔꯝꯃꯨ꯫ ꯃꯃꯥ ꯏꯆꯥꯒꯤ ꯁꯪꯒꯣꯝ ꯁꯦꯝꯃꯛꯀꯦ꯫" "ꯑꯗꯨꯗꯤ ꯃꯃꯥ, ꯑꯩ ꯗꯥꯔꯋꯤꯟꯒ ꯁꯥꯟꯅꯒꯦ꯫" ꯂꯥꯏꯖꯥ ꯏꯉꯛ ꯉꯛꯅ, "ꯀꯅꯥꯅꯣ ꯗꯥꯔꯋꯤꯟ ꯍꯥꯏꯗꯤ? ꯅꯪ ꯃꯃꯥꯅ ꯀꯔꯤ ꯍꯥꯏ? ꯃꯁꯛ ꯈꯪꯗꯕ ꯃꯤꯒ ꯇꯤꯟꯅꯕ ꯌꯥꯗꯦ ꯍꯥꯏꯕ ꯅꯠꯇ꯭ꯔꯥ?" ꯊꯣꯏꯕꯤꯅ ꯈꯨꯝꯗ꯭ꯔꯤꯉꯩꯗ ꯅꯟꯗꯔꯥꯖꯅ ꯇꯞꯅ ꯈꯨꯝꯂꯛꯏ, "ꯁꯥꯟꯅꯖꯁꯅꯨ ꯁꯅꯥ, ꯊꯪꯅꯕ ꯔꯨꯝꯁꯤꯗ ꯂꯩꯕ ꯑꯉꯥꯡꯅꯤ꯫ ꯉꯁꯥꯏꯗꯁꯨ ꯃꯃꯥꯒ ꯂꯥꯛꯑꯝꯕꯅꯤ꯫ ꯏꯁꯨ ꯊꯣꯏꯕꯤꯒ ꯌꯥꯝ ꯆꯥꯟꯅꯖꯕꯅꯤ꯫" ꯃꯄꯥꯅ ꯍꯥꯏꯔꯕꯗ ꯂꯥꯏꯖꯥ ꯑꯉꯥꯡꯗꯨ ꯃꯈꯥꯗ ꯊꯝꯃꯤ꯫ ꯊꯣꯏꯕꯤꯁꯨ ꯍꯔꯥꯎꯅ ꯆꯦꯟꯊꯣꯛꯈ꯭ꯔꯦ꯫ ꯃꯆꯥꯒꯤ ꯃꯑꯣꯡꯗꯨ ꯌꯦꯡꯂꯝꯂꯒ ꯂꯥꯏꯖꯥ ꯃꯄꯥꯗ ꯑꯣꯟꯁꯤꯜꯂꯛꯏ꯫ "ꯄꯄꯥ, ꯗꯣꯛꯇꯔꯅ ꯀꯔꯤ ꯍꯥꯏꯔꯤꯒꯦ? ꯊꯣꯏꯕꯤꯁꯤ ꯃꯁꯥ ꯅꯨꯡꯉꯥꯏꯕ ꯃꯥꯜꯂꯤ꯫ ꯀꯩꯁꯨ ꯇꯧꯔꯔꯣꯏ ꯍꯥꯏꯕ꯭ꯔꯥ?" ꯅꯟꯗꯔꯥꯖ ꯇꯞꯅ, "ꯍꯌꯦꯡꯒꯨꯝꯕꯗꯤ ꯗꯤꯁꯆꯥꯔꯖ ꯇꯧꯔꯁꯤ ꯍꯥꯏꯔꯦ꯫ ꯆꯨꯝꯅꯇ ꯂꯥꯏꯍꯧ ꯍꯧꯕꯅꯤ, ꯑꯍꯦꯟꯕ ꯑꯅꯥꯕ ꯂꯩꯇꯦ꯫ ꯑꯉꯥꯡꯅꯤ, ꯆꯥꯎꯈꯠꯂꯛꯄꯅꯤꯅ ꯑꯁꯤꯒꯨꯝꯕ ꯑꯅꯥꯕ ꯃꯆꯥ ꯃꯆꯥꯁꯤꯗꯤ ꯈꯔꯗꯤ ꯇꯧꯔꯅꯤ꯫ ꯑꯗꯨꯕꯨ ꯑꯩꯈꯣꯏꯅꯁꯨ ꯆꯦꯛꯁꯤꯟꯕ ꯇꯥꯔꯦꯗꯅ꯫" ꯂꯥꯏꯖꯥ ꯃꯀꯣꯛ ꯇꯞꯅ ꯅꯣꯝꯂꯝꯂꯒ ꯔꯣꯀꯤꯗ ꯑꯃꯨꯛ ꯑꯣꯟꯁꯤꯜꯂꯛꯏ꯫ "ꯗꯥ ꯔꯣꯀꯤ, ꯑꯩ ꯇꯧꯔꯒꯦ ꯌꯥꯅꯤꯌꯦ꯫ ꯆꯥꯅꯤꯡꯕꯗꯣ ꯏꯅꯦꯗ ꯍꯥꯏꯔꯒ ꯄꯨꯍꯜꯂꯛꯑꯁꯨ ꯌꯥꯕꯗꯨꯗ ꯑꯔꯦꯝꯕꯗ ꯗꯥ ꯔꯣꯀꯤ ꯋꯥꯅꯕ꯫" ꯔꯣꯀꯤ ꯅꯣꯛꯃꯤ ꯅꯣꯛꯃꯤ ꯆꯪꯁꯤꯜꯂꯛꯏ꯫ ꯃꯈꯨꯠꯇ ꯄꯣꯔꯦꯖꯇꯣ ꯕꯣꯜ ꯑꯃ ꯄꯥꯏꯔꯒ ꯇꯦꯕꯜꯗꯨꯗ ꯊꯝꯃꯤ꯫ ꯑꯗꯨꯒ ꯂꯥꯏꯖꯥꯒꯤ ꯁꯥꯒꯟꯗꯨꯗ ꯄꯥꯏꯔꯒ ꯆꯤꯌꯔꯗꯨꯗ ꯅꯝꯗꯨꯅ ꯐꯝꯍꯜꯂꯒ ꯍꯥꯏꯔꯛꯏ, "ꯌꯥꯔꯦ, ꯏꯅꯦꯅ ꯆꯥꯛ ꯊꯣꯡꯉꯛꯑꯁꯨ ꯁꯤꯒꯨꯝꯕꯁꯤꯗꯤ ꯑꯩꯈꯣꯏꯅ ꯇꯧꯔꯒ ꯂꯣꯏꯔꯦ꯫ ꯁꯦ, ꯃꯍꯥꯎ ꯌꯦꯡꯉꯨ꯫ ꯊꯣꯏꯕꯤꯅ ꯆꯥꯅꯕ ꯁꯦꯝꯕꯅꯤ꯫ ꯅꯪꯁꯨ ꯉꯔꯥꯡꯗꯒꯤ ꯅꯁꯥꯗꯣ ꯋꯥꯕꯅ ꯂꯣꯏꯔꯝꯒꯅꯤ꯫" ꯂꯥꯏꯖꯥ ꯔꯣꯀꯤꯗ ꯌꯦꯡꯂꯛꯏ꯫ ꯅꯨꯄꯥꯗꯨꯁꯨ ꯅꯣꯛꯂꯗꯨꯅ ꯃꯉꯛ ꯏꯟꯗꯨꯅ ꯍꯥꯏꯔꯛꯏ, "ꯆꯥꯔꯣꯅꯦ ꯅꯪꯕꯣ, ꯅꯊꯧ ꯃꯌꯥꯝꯗꯨꯅ ꯆꯥꯔꯝ ꯊꯛꯂꯝꯁꯨ ꯈꯪꯉꯝꯃꯣꯏ꯫" ꯊꯃꯣꯏꯗ ꯅꯨꯡꯉꯥꯏꯇꯦ ꯂꯥꯏꯖꯥ ꯔꯣꯀꯤꯒꯤ ꯃꯑꯣꯡꯗꯣ꯫ ꯍꯥꯏꯐꯦꯠ ꯌꯦꯡꯂꯝꯂꯒ ꯁ꯭ꯄꯨꯟꯗꯨ ꯄꯥꯏꯈꯠꯄꯅꯤ꯫ ꯑꯗꯨꯕꯨ ꯇꯥꯟꯖꯥ ꯍꯦꯛ ꯆꯥꯅ ꯐꯣꯟ ꯈꯤꯡꯂꯛꯏ꯫ ꯍꯧꯅꯔꯨꯕ ꯇꯧꯗ ꯐꯨꯛ ꯍꯧꯒꯠꯂꯒ ꯄ꯭ꯔꯞ ꯄ꯭ꯔꯞ ꯊꯣꯔꯛꯇꯨꯅ ꯐꯣꯟꯗꯨ ꯇꯍꯥ ꯇꯍꯥ ꯄꯥꯏꯈꯠꯂꯤ꯫ ꯃꯦꯗꯤꯀꯦꯜ ꯇꯤꯝꯗꯒꯤꯅꯤ꯫ ꯂꯥꯏꯖꯥ ꯇꯞꯅ ꯍꯪꯉꯤ, "ꯀꯔꯤ ꯂꯩꯔꯦ ꯗꯣꯛꯇꯔ?" ꯗꯣꯛꯇꯔ ꯇꯞꯂꯞꯅ ꯍꯥꯏꯔꯛꯏ, "ꯃꯦꯗꯥꯝ, ꯁꯤꯁ ꯄ꯭ꯔꯦꯒꯅꯦꯟ꯫ ꯍꯞꯇꯥ 3ꯒꯤ ꯑꯉꯥꯡ ꯑꯃ ꯅꯥꯎꯄꯨꯔꯝꯃꯤ꯫" ꯂꯥꯏꯖꯥ ꯃꯃꯤꯠꯇꯣ ꯈꯪꯎꯏ ꯎꯏꯁꯤꯜꯂꯒ ꯁꯣꯐꯥꯗꯨꯗ ꯇꯞꯅ ꯐꯝꯊꯩ꯫ ꯗꯣꯛꯇꯔꯗꯨꯅ ꯇꯞꯅ ꯃꯈꯥ ꯇꯥꯔꯛꯏ, "ꯃꯥꯒꯤ ꯕꯣꯏꯐ꯭ꯔꯦꯟꯗꯨꯒꯤꯔꯥ ꯍꯥꯏꯕꯗꯨꯃꯗꯤ ꯏꯟꯇꯔꯣꯒꯦꯁꯟ ꯇꯧꯔꯒ ꯀꯟꯐꯥꯔꯝ ꯑꯣꯏꯒꯅꯤ꯫ ꯑꯗꯨꯒ ꯀꯔꯤꯒꯨꯝꯕ ꯑꯣꯏꯔꯝꯗ꯭ꯔꯒꯗꯤ ꯑꯉꯥꯡꯁꯤ ꯀꯅꯥꯒꯤꯅꯣ ꯍꯥꯏꯕꯗꯣ ꯈꯪꯗꯣꯛꯄꯗ ꯈꯔ ꯋꯥꯒꯗꯕ ꯃꯥꯜꯂꯤ꯫" ꯂꯥꯏꯖꯥ ꯃꯁꯥꯗꯨ ꯇꯞꯅ ꯐꯥꯊꯔꯒ ꯍꯪꯉꯤ, "ꯑꯗꯨꯗ ꯗꯣꯛꯇꯔ, NIPT test ꯇꯧꯕꯗꯤ ꯃꯗꯨ ꯀꯥꯟꯅꯕ ꯂꯩꯔꯔꯣꯏꯗ꯭ꯔꯥ?" "ꯃꯃꯥꯒꯤ ꯕ꯭ꯂꯗ ꯁꯦꯝꯄꯜ ꯂꯧꯔꯒ ꯇꯦꯁꯇꯨ ꯄꯥꯡꯊꯣꯛꯄꯗꯤ ꯌꯥꯏ꯫ 100% ꯑꯦꯀ꯭ꯌꯨꯔꯦꯠ ꯑꯣꯏꯗ꯭ꯔꯕꯁꯨ ꯇꯦꯁꯁꯤꯗꯒꯤ ꯃꯄꯥꯒꯤ DNA ꯈꯪꯗꯣꯛꯄꯒꯤ ꯈꯨꯗꯣꯡꯆꯥꯕꯗꯤ ꯂꯩ꯫ ꯑꯗꯨ ꯑꯣꯏꯔꯁꯨ ꯃꯗꯨ ꯃꯤꯔꯣꯜꯂꯛꯄ ꯆꯌꯣꯜ 8 ꯅꯠꯇ꯭ꯔꯒꯅ 9ꯗ ꯄꯥꯡꯊꯣꯛꯀꯗꯕ ꯇꯦꯁꯅꯤ꯫ ꯃꯥꯒꯤꯗꯤ ꯑꯍꯨꯝ ꯈꯛꯇ ꯉꯥꯏꯔꯤ, ꯃꯦꯗꯥꯝ꯫" ꯁꯅꯥ ꯏꯕꯦꯝꯃ ꯃꯇꯤꯟ ꯌꯣꯠꯊꯔꯒ ꯇꯨꯃꯤꯟ ꯂꯩꯈ꯭ꯔꯦ꯫ ꯗꯣꯛꯇꯔꯗꯨꯁꯨ ꯍꯥꯏꯒꯗꯕ ꯈꯔ ꯍꯥꯏꯔꯝꯂꯒ ꯊꯝꯈ꯭ꯔꯦ꯫ ꯋꯥꯈꯜ ꯈꯟꯕ ꯌꯥꯕ ꯈꯜꯂꯕ ꯁꯅꯥ ꯏꯕꯦꯝꯃ ꯐꯣꯟꯗꯣ ꯑꯃꯨꯛ ꯗꯥꯏꯜ ꯇꯧꯏ꯫ ꯇꯧꯔꯤꯕ ꯃꯤꯗꯨꯁꯨ ꯄꯥꯏꯈꯠꯂꯛꯄꯒ ꯂꯥꯏꯖ ꯇꯞꯅ ꯍꯪꯉꯤ, "ꯅꯥꯎꯕ, ꯚꯤꯛꯇꯤꯝꯒꯤ ꯕꯣꯏꯐ꯭ꯔꯦꯟꯗꯣ ꯀꯃꯥꯏꯅ ꯇꯧꯔꯦ?" ꯅꯥꯎꯕ ꯐꯣꯟꯗꯒꯤ, "ꯃꯥꯅ ꯇꯣꯡꯂꯛꯀꯗꯕ ꯐ꯭ꯂꯥꯏꯠꯇꯣ ꯇꯦꯛ ꯑꯣꯐ ꯇꯧꯈ꯭ꯔꯦ, ꯃꯦꯗꯥꯝ꯫ ꯑꯩꯈꯣꯏ ꯑꯦꯌꯥꯔꯄꯣꯔꯠꯇ ꯉꯥꯏꯖꯔꯤ꯫" "ꯐꯔꯦ, ꯑꯗꯨꯕꯨ ꯃꯄꯥꯟꯗ ꯉꯥꯏꯒꯅꯨ꯫ ꯑꯦꯌꯥꯔꯄꯣꯔꯠ ꯁꯦꯀ꯭ꯌꯨꯔꯤꯇꯤꯁꯤꯡꯗ ꯀꯣꯑꯣꯄꯔꯦꯁꯟ ꯔꯤꯀ꯭ꯋꯦꯁ ꯇꯧꯔꯒ ꯃꯅꯨꯡꯗ ꯉꯥꯏꯌꯨ꯫ ꯇꯝꯕ ꯉꯝꯗꯦ, ꯅꯥꯟꯊꯣꯛꯈꯤꯕ ꯌꯥꯔꯣꯏ꯫" "ꯍꯣꯏ ꯃꯦꯝ, ꯑꯩꯈꯣꯏ ꯃꯅꯨꯡ ꯆꯪꯖꯔꯒꯦ꯫" ꯅꯥꯎꯕ ꯐꯣꯟ ꯊꯝꯈ꯭ꯔꯦ꯫ ꯅꯨꯄꯥꯗꯨꯅ ꯂꯥꯛꯄꯗ ꯋꯥꯍꯪ ꯄꯥꯎꯍꯪꯒꯤꯗꯃꯛ ꯃꯥ ꯆꯠꯇꯕ ꯌꯥꯗꯕꯅ ꯁꯅꯥ ꯏꯕꯦꯝꯃ ꯃꯄꯥꯒꯤ ꯅꯥꯛꯇ ꯆꯠꯂꯒꯦ ꯍꯥꯏꯕ ꯆꯪꯉꯛꯄꯅꯤ꯫ ꯑꯗꯨꯕꯨ ꯃꯅꯨꯡꯗ ꯁꯥꯟꯅꯔꯝꯂꯤꯕ ꯋꯥꯔꯤꯗꯨꯗ ꯊꯣꯡꯖꯤꯜꯗ ꯆꯞ ꯂꯦꯞꯂꯒ ꯃꯔꯨꯝꯗ ꯍꯥꯏꯐꯦꯠ ꯂꯩꯁꯤꯜꯂꯤ꯫ ꯐꯣꯔꯦꯟꯁꯤꯛ ꯇꯤꯝ ꯍꯥꯏꯔꯒ ꯍꯦꯛꯇ ꯄꯪꯌꯥꯎ ꯌꯥꯎꯁꯤꯟꯕ, ꯀꯧꯔꯤꯈꯩ ꯂꯥꯛꯄ ꯅꯠꯇꯕꯅ ꯄꯨꯂꯤꯁ ꯗꯤꯄꯥꯔꯠꯃꯦꯟꯠꯁꯤꯡ, CID ꯗꯤꯄꯥꯔꯠꯃꯦꯟꯠꯁꯤꯡ ꯑꯃꯗꯤ ꯑꯇꯣꯞꯄ ꯀ꯭ꯔꯥꯏꯝ ꯕ꯭ꯌꯨꯔꯣꯁꯤꯡꯒꯤ ꯌꯥꯅꯖꯕ, ꯀ꯭ꯔꯥꯏꯝ ꯑꯃꯗ ꯀꯣꯑꯣꯄꯔꯦꯁꯟ ꯄꯤꯅꯗꯨꯅ ꯊꯕꯛ ꯇꯧꯃꯤꯟꯅꯕ ꯃꯥꯒꯤ ꯃꯥꯒꯤ ꯌꯥꯅꯖꯕ ꯗꯤꯄꯥꯔꯠꯃꯦꯟꯠꯁꯤꯡ ꯂꯩꯔꯤꯕꯅꯤ꯫ ꯑꯗꯨꯒꯨꯝꯕ ꯄꯨꯟꯅ ꯆꯠꯃꯤꯟꯅꯕ ꯑꯗꯨ CID ꯗꯤꯄꯥꯔꯠꯃꯦꯟꯠꯀꯤꯗꯤ ꯃꯣꯅꯥꯒꯤ ꯇꯤꯝꯗ ꯌꯥꯎꯔꯤꯕ ꯑꯦꯛꯁꯄꯔꯠꯁꯤꯡꯗꯨꯅ ꯑꯣꯏꯔꯤ꯫ ꯃꯔꯝ ꯑꯁꯤꯅ ꯀ꯭ꯔꯥꯏꯝ ꯁꯤꯟ ꯆꯪꯗꯨꯅ ꯀꯨꯞꯅ ꯅꯤꯡꯊꯤꯖꯅ ꯊꯤꯖꯤꯜꯂꯤ꯫ ꯃꯣꯅꯥ ꯃꯁꯥꯗꯨ ꯃꯐꯤ ꯃꯔꯣꯜ ꯅꯤꯡꯊꯤꯅ ꯌꯣꯝꯁꯤꯜꯂꯒ ꯁꯦꯠꯂꯒ ꯑꯇꯣꯞꯄ ꯃꯃꯥꯟꯅꯕꯤ ꯑꯗꯨꯗ ꯑꯣꯟꯁꯤꯟꯗꯨꯅ ꯍꯥꯏꯔꯤ, "ꯕꯥꯊꯇꯕꯁꯤꯒꯤ ꯑꯀꯣꯏꯕꯁꯤꯗ ꯐꯨꯠꯁ꯭ꯇꯦꯞꯁ ꯈꯔꯗꯤ ꯂꯩꯔꯝꯕꯒꯤ ꯃꯃꯤ ꯎꯔꯦ, ꯑꯗꯨꯕꯨ ꯏꯁꯤꯡꯅ ꯆꯥꯝꯊꯣꯛꯂꯝꯕꯅꯤꯅ ꯃꯗꯨꯗꯤ ꯂꯧꯈꯠꯄ ꯌꯥꯗ꯭ꯔꯦ꯫" ꯅꯨꯄꯤꯗꯨꯁꯨ ꯇꯞꯅ ꯈꯨꯝꯂꯛꯏ, "ꯁꯁꯄꯦꯛꯇꯨ ꯈꯣꯡꯎꯞ ꯇꯣꯡꯂꯝꯂꯗꯤ ꯀꯥꯟꯅꯔꯣꯏ, ꯑꯗꯥꯏ ꯇꯥꯔꯤꯁꯤꯗꯤ ꯚꯤꯛꯇꯤꯝꯁꯤꯒꯤ ꯉꯥꯛꯇ ꯑꯣꯏꯗꯣꯏꯅꯤ꯫" ꯃꯣꯅꯥ ꯃꯀꯣꯛ ꯇꯞꯅ ꯅꯣꯝꯂꯒ ꯐꯃꯨꯡ ꯑꯗꯣꯝ ꯆꯪꯁꯤꯜꯂꯤ꯫ ꯑꯍꯦꯟꯕ ꯀꯔꯤꯁꯨ ꯎꯗꯦ, ꯑꯗꯨꯕꯨ ꯍꯦꯟꯅ ꯀꯨꯞꯊꯅ ꯌꯦꯡꯅꯕ ꯍꯣꯠꯅꯩ꯫ ꯃꯔꯝꯗꯤ ꯀꯔꯤꯒꯨꯝꯕ ꯀꯥꯟꯗꯁꯨ ꯅꯦꯒ꯭ꯂꯦꯛ ꯌꯥꯝꯅ ꯑꯣꯏꯕ ꯐꯣꯔꯦꯟꯁꯤꯛ ꯑꯦꯛꯁꯄꯔꯠꯁꯤꯡꯅ ꯀ꯭ꯔꯥꯏꯝ ꯁꯤꯟꯗꯒꯤ ꯏꯚꯤꯗꯦꯟꯁ ꯈꯣꯝꯒꯠꯄꯗ ꯃꯈꯣꯏꯒꯤ ꯊꯔꯦꯛꯅꯕ ꯑꯗꯨꯅ ꯃꯔꯝ ꯑꯣꯏꯔꯒ ꯀꯦꯁ ꯑꯗꯨ ꯐꯦꯜ ꯑꯣꯏꯕꯒꯤ ꯃꯔꯝ ꯑꯣꯏꯗꯕ ꯅꯠꯇꯦ꯫ ꯃꯔꯝꯁꯤ ꯂꯩꯕꯅ ꯃꯣꯅꯥ ꯃꯨꯟꯅ ꯌꯦꯡꯉꯤ꯫ ꯃꯥꯅ ꯑꯗꯨꯝꯅ ꯂꯩꯔꯤꯉꯩꯗ ꯇꯨꯡꯗꯒꯤ ꯆꯪꯉꯛꯄ ꯂꯤꯌꯣ ꯃꯅꯥꯛꯇꯨꯗ ꯆꯞ ꯂꯦꯞꯁꯤꯜꯂꯛꯏ꯫ "ꯃꯣꯕꯥꯏꯜꯒꯨꯝꯕ ꯐꯪꯗꯕ꯭ꯔꯥ?" ꯃꯣꯅꯥꯁꯨ ꯇꯍꯥ ꯇꯍꯥ ꯂꯩꯊꯣꯔꯛꯏ꯫ ꯂꯤꯌꯣ ꯑꯣꯏꯔꯝꯕꯗ ꯉꯛꯂꯞ ꯇꯧꯏ꯫ "ꯐꯪꯗꯦ꯫ ꯚꯤꯛꯇꯤꯝꯒꯤ ꯃꯣꯕꯥꯏꯜꯗꯤ ꯌꯥꯝ ꯊꯤꯅ ꯊꯨꯒꯥꯏꯔꯝꯃꯦꯗ꯫" ꯂꯤꯌꯣ ꯃꯀꯣꯛꯇꯨ ꯇꯞꯅ ꯅꯣꯝꯃꯤ꯫ ꯃꯥꯁꯨ ꯑꯀꯣꯏꯕꯗꯨ ꯍꯥꯏꯐꯦꯠ ꯌꯦꯡꯂꯝꯂꯒ ꯃꯣꯅꯥꯗ ꯑꯃꯨꯛ ꯑꯣꯟꯁꯤꯜꯂꯛꯏ꯫ "ꯂꯥꯛꯄꯗꯤ ꯌꯥꯝ ꯀꯨꯏꯔꯝꯃꯅꯤ꯫ ꯀꯔꯤ ꯆꯥꯔꯦ?" ꯃꯣꯅꯥ ꯃꯀꯣꯛ ꯅꯥꯒꯦꯠ ꯇꯞꯅ ꯍꯥꯏꯔꯒ, "ꯆꯥꯗ꯭ꯔꯤ꯫ ꯁꯤ ꯂꯣꯏꯔꯒ ꯆꯥꯒꯗꯕꯅꯤ꯫ ꯑꯗꯨꯗ ꯀꯦꯁꯁꯤ ꯌꯥꯝ ꯁꯦꯟꯁꯤꯇꯤꯞ ꯑꯣꯏꯕꯅ ꯑꯩꯈꯣꯏꯁꯨ ꯁꯨꯔꯨ ꯁꯨꯔꯨ ꯅꯩꯁꯤꯜꯂ ꯂꯩꯔꯦ, ꯐꯤꯡꯒꯔ ꯄ꯭ꯔꯤꯟꯠ ꯑꯃꯠꯇ ꯑꯣꯏꯔꯁꯨ ꯐꯪꯂꯗꯤ ꯍꯥꯏꯗꯅ꯫ ꯊꯦꯡꯉꯦ, ꯂꯥꯛꯑꯣ, ꯀꯩꯅꯣꯝ ꯆꯥꯔꯨꯁꯤ꯫ ꯀꯦꯁꯁꯨ ꯀꯦꯁꯅꯤ, ꯑꯗꯨꯒ ꯅꯣꯏꯁꯨ ꯃꯤꯅꯤ꯫" ꯃꯣꯅꯥ ꯌꯥꯗꯕ ꯇꯧꯗꯦ꯫ ꯃꯥꯁꯨ ꯃꯊꯛꯇ ꯁꯦꯠꯂꯝꯕ ꯃꯐꯤ ꯃꯔꯣꯜꯗꯣ ꯏꯔꯦꯟꯖꯅ ꯊꯝꯂꯝꯂꯒ ꯑꯅꯤꯗꯣ ꯃꯈꯥꯗ ꯀꯨꯝꯊꯔꯛꯂꯦ꯫ ꯍꯣꯇꯦꯜ ꯑꯗꯨꯗꯤ ꯁꯤꯜ ꯇꯧꯁꯤꯟꯈꯤꯕꯅ ꯍꯥꯟꯅꯒꯨꯝ ꯃꯤ ꯆꯪꯗ꯭ꯔꯦ꯫ ꯑꯗꯨꯕꯨ ꯍꯥꯟꯅꯒꯤ ꯒꯦꯁꯁꯤꯡ ꯑꯗꯨꯗꯤ ꯂꯩꯕꯅ ꯀ꯭ꯂꯣꯖ ꯇꯧꯕꯃꯛꯇꯤ ꯅꯠꯇꯦ꯫ ꯂꯣꯕꯤ ꯐꯥꯎ ꯀꯨꯝꯊꯔꯛꯂꯒ ꯀꯦꯐꯦ ꯑꯗꯨ ꯐꯥꯎ ꯂꯥꯛꯏ꯫ ꯃꯈꯣꯏ ꯑꯅꯤꯗꯤ ꯀꯥꯏꯅꯔꯕꯁꯨ ꯏꯪꯅ ꯇꯞꯅ ꯀꯥꯏꯅꯕꯅꯤ꯫ ꯎꯅꯕ ꯈꯨꯗꯤꯡ ꯁꯥ ꯂꯥꯟꯅ ꯂꯥꯛꯄꯒꯨꯝ ꯈꯠꯅꯕ ꯂꯩꯇꯦ꯫ ꯃꯔꯝꯁꯤꯅ ꯃꯥꯏ ꯃꯥꯏ ꯑꯣꯟꯁꯤꯟꯅꯔꯒ ꯐꯝꯕꯗ ꯑꯍꯦꯟꯕ ꯔꯤꯌꯦꯛꯁꯟ ꯎꯠꯅꯗꯦ꯫ ꯃꯣꯅꯥꯅ ꯇꯞꯅ ꯋꯥꯔꯤ ꯍꯧꯔꯛꯏ꯫ "ꯄꯨꯂꯤꯁ ꯃꯌꯥꯝꯁꯨ ꯂꯩ꯫ ꯀ꯭ꯔꯥꯏꯝ ꯏꯟꯚꯦꯁꯇꯤꯒꯦꯁꯟꯒꯤ ꯃꯌꯥꯝ ꯂꯩꯕꯁꯤꯗ ꯗꯥ ꯂꯤꯌꯣ ꯂꯩꯔꯝꯕꯁꯦ ꯑꯩꯗꯤ ꯏꯉꯛ ꯉꯛꯎꯔꯦ꯫" ꯂꯤꯌꯣ ꯂꯤꯛꯂꯤ ꯕꯣꯇꯜ ꯑꯃꯗ ꯍꯥꯞꯂꯤꯕ ꯏꯁꯤꯡꯗꯣ ꯒ꯭ꯂꯥꯁ ꯑꯃꯗ ꯍꯩꯔꯦ꯫ ꯍꯩꯅ ꯍꯩꯅ ꯈꯨꯝꯂꯛꯏ꯫ "ꯃꯔꯤ ꯂꯩꯅꯕꯁꯤꯡꯗ ꯅꯤꯡꯊꯦꯝꯅ ꯔꯤꯀ꯭ꯋꯦꯁ ꯇꯧꯕꯅꯤ, ꯏꯟꯚꯦꯁꯇꯤꯒꯦꯁꯟꯁꯤꯗ ꯑꯩꯈꯣꯏꯒꯤ ꯑꯉꯝꯕ ꯃꯇꯦꯡ ꯄꯥꯡꯒꯦ ꯍꯥꯏꯗꯨꯅ꯫" ꯃꯣꯅꯥ ꯉꯛꯅ, "ꯑꯦ, ꯅꯣꯏꯅ ꯃꯇꯦꯡ ꯄꯥꯡꯗꯧꯔꯤꯕ?" ꯂꯤꯌꯣ ꯅꯣꯛꯂꯛꯏ꯫ "ꯃꯣꯅꯥ, ꯑꯩꯈꯣꯏꯁꯤ ꯀ꯭ꯔꯤꯃꯤꯅꯦꯜꯅꯤ, ꯔꯦꯄꯤꯁ ꯅꯠꯇꯦ꯫ ꯀꯔꯤꯒꯨꯝꯕ ꯀꯥꯟꯗ ꯄꯨꯂꯤꯁ ꯗꯤꯄꯥꯔꯠꯃꯦꯟꯠ ꯈꯛꯇꯅ ꯁꯣꯜꯕ ꯇꯧꯕ ꯉꯝꯗꯕ ꯀꯦꯁꯇ ꯀ꯭ꯔꯤꯃꯤꯅꯦꯜꯒꯤ ꯃꯇꯦꯡ ꯂꯧꯕ ꯃꯍꯧꯁꯥꯅꯤ꯫ ꯐꯠꯇꯕ ꯃꯤꯗꯤ ꯑꯩꯈꯣꯏꯅ ꯍꯦꯟꯅ ꯃꯁꯛ ꯈꯪꯉꯤ꯫ ꯑꯩꯈꯣꯏ ꯌꯥꯎꯅ ꯊꯤꯔꯒꯅ ꯀꯦꯁꯁꯤ ꯍꯦꯟꯅ ꯃꯌꯦꯛ ꯁꯦꯡꯉꯛꯄꯁꯨ ꯀꯅꯥꯅ ꯈꯪꯕꯅꯣ?" ꯃꯣꯅꯥ ꯅꯣꯛꯃꯤ ꯅꯣꯛꯃꯤ ꯇꯧꯔꯛꯏ꯫ "ꯍꯣꯏ, ꯑꯗꯨꯕꯨꯗꯤ ꯐꯥꯕ ꯉꯝꯗꯕ ꯍꯥꯏ ꯄ꯭ꯔꯣꯐꯥꯏꯜꯒꯤ ꯀ꯭ꯔꯤꯃꯤꯅꯦꯜ ꯑꯣꯏꯔꯕꯅꯤꯅ ꯔꯦꯁꯄꯦꯛꯇꯣ ꯑꯗꯨꯝ ꯂꯩꯔꯝꯒꯅꯤ꯫ ꯑꯗꯨꯗ ꯑꯩꯅ ꯌꯥꯝ ꯉꯛꯂꯤꯁꯤꯅ, ꯃꯇꯧ ꯀꯔꯝꯅꯕꯨ ꯑꯁꯨꯛ ꯆꯥꯎꯈ꯭ꯔ ꯆꯥꯎꯈ꯭ꯔꯕ ꯑꯣꯐꯤꯁꯔ, ꯄꯣꯂꯤꯇꯤꯁꯤꯌꯟꯁꯤꯡꯁꯦ ꯅꯣꯏꯒꯤ ꯃꯤꯆꯪꯗ ꯂꯩꯔꯤꯅꯣ ꯁꯤꯅꯤ꯫" ꯂꯤꯌꯣ ꯅꯣꯛꯄꯗꯃꯛ ꯅꯣꯛꯂꯝꯂꯒ ꯋꯥꯔꯤꯗꯨ ꯃꯇꯥꯡꯗꯨꯗ ꯊꯩꯗꯣꯛꯇꯨꯅ ꯊꯝꯂꯝꯂꯒ ꯍꯥꯏꯔꯛꯏ, "ꯊꯕꯛ ꯈꯛꯇ ꯈꯜꯂꯒ ꯂꯩꯒꯅꯨ꯫ ꯂꯨꯍꯣꯡꯕꯗ ꯈꯔꯁꯨ ꯑꯦꯇꯦꯟꯁꯟ ꯄꯤꯌꯨ꯫ ꯈꯪꯍꯧꯔꯣꯏ, ꯃꯇꯝꯗꯤ ꯌꯧꯁꯤꯜꯂꯛꯀꯅꯤ꯫" ꯃꯣꯅꯥ ꯃꯀꯣꯛ ꯇꯞꯅ ꯅꯣꯝꯃꯤ꯫ "ꯍꯣꯡꯗ ꯌꯥꯗꯕꯒꯤ ꯍꯣꯡꯗꯣꯏꯅꯤ꯫ ꯃꯇꯝ ꯑꯃꯗ ꯏꯃꯥ ꯏꯄꯥꯒꯤ ꯃꯥꯏ ꯈꯨꯍꯟꯈꯤꯕ ꯃꯆꯥ ꯅꯤꯉꯣꯜ ꯑꯣꯏꯔꯨꯕꯅꯤꯅ ꯍꯧꯖꯤꯛꯇꯤ ꯄꯥꯝꯗ ꯄꯥꯝꯗ ꯃꯈꯣꯏꯅ ꯍꯥꯏꯕ ꯏꯟꯕ ꯇꯥꯕꯅꯤ꯫" ꯃꯇꯥꯡꯗꯨ ꯌꯧꯔꯛꯄ ꯑꯗꯨꯗꯗꯤ ꯂꯤꯌꯣ ꯋꯥ ꯉꯥꯡꯈꯤꯗ꯭ꯔꯦ꯫ ꯃꯥꯒꯤ ꯍꯣꯡꯈꯤꯕ ꯃꯥꯏꯊꯣꯡ ꯑꯗꯨ ꯌꯦꯡꯂꯒ ꯃꯣꯅꯥ ꯇꯞꯅ ꯍꯥꯏꯔꯛꯏ, "ꯋꯥ ꯑꯃꯗꯤ ꯍꯪꯒꯦ, ꯏꯊꯟꯇ ꯑꯗꯨꯝ ꯍꯪꯖꯕꯅꯤ꯫" ꯂꯤꯌꯣ ꯍꯪꯉꯨ ꯍꯥꯏꯕꯒꯨꯝ ꯃꯀꯣꯛ ꯇꯞꯅ ꯅꯣꯝꯃꯤ꯫ "ꯑꯗꯨꯛ ꯐꯖꯅ ꯁꯦꯝꯒꯠꯃꯤꯟꯅꯈꯤꯕ ꯂꯨꯍꯣꯡꯕꯒꯤ ꯃꯪꯂꯥꯟꯗꯣ ꯀꯔꯤꯒꯤꯅꯣ ꯅꯁꯥꯃꯛ ꯂꯥꯛꯂꯒ ꯍꯥꯏꯗꯣꯛꯄꯤꯔꯝꯂꯤꯗꯤ?" ꯂꯤꯌꯣ ꯃꯃꯥꯏ ꯇꯞꯅ ꯅꯣꯟꯊꯈꯤ꯫ ꯄꯥꯎꯈꯨꯝ ꯑꯗꯨ ꯄꯤꯕꯗ ꯋꯥꯅ ꯊꯣꯛꯄ ꯄꯥꯎꯈꯨꯝꯅꯤ꯫ ꯑꯗꯨꯕꯨ ꯇꯞꯅ ꯈꯨꯝꯂꯛꯏ, "ꯍꯧꯈ꯭ꯔꯦ ꯃꯣꯅꯥ, ꯃꯇꯥꯡꯗꯨꯒꯤꯗꯃꯛ ꯑꯩ ꯅꯉꯣꯟꯗ ꯍꯟꯖꯤꯟ ꯍꯟꯖꯤꯟ ꯉꯥꯛꯄꯤꯌꯨ ꯍꯥꯏꯈꯤꯕꯗꯨꯅꯤ꯫" ꯃꯣꯅꯥ ꯅꯣꯛꯃꯤ ꯅꯣꯛꯃꯤ ꯃꯃꯥꯏꯗ ꯅꯥꯀꯜ ꯑꯃꯗ ꯑꯣꯟꯊꯣꯛꯈꯤ꯫ "ꯉꯥꯛꯄꯤꯈ꯭ꯔꯦ, ꯀꯨꯏꯔꯦ ꯑꯩꯅ ꯅꯪꯕꯨ ꯉꯥꯛꯄꯤꯈꯤꯕꯗꯣ꯫ ꯀꯥꯎꯕ ꯉꯝꯗꯕꯒꯤ ꯋꯥꯅꯤ꯫ ꯅꯪꯕꯨ ꯉꯥꯛꯄꯤꯕ ꯉꯝꯗꯕ ꯅꯠꯇꯦ꯫ ꯀꯔꯤꯒꯨꯝꯕ ꯀꯥꯟꯗ ꯈꯜꯂꯛꯄꯅꯤ, ꯑꯩꯒꯤ ꯑꯁꯣꯏꯕ ꯂꯩꯕꯅꯔꯥ?" "ꯅꯠꯇꯦ ꯃꯣꯅꯥ, ꯑꯩꯅ ꯍꯟꯖꯤꯟ ꯍꯟꯖꯤꯟ ꯍꯥꯏꯕꯗꯨꯅꯤ, ꯅꯪꯅ ꯃꯔꯝ ꯑꯣꯏꯔꯒ ꯑꯩꯅ ꯂꯨꯍꯣꯡꯕꯗꯣ ꯍꯥꯏꯗꯣꯛꯈꯤꯕ ꯅꯠꯇꯦ ꯍꯥꯏꯗꯅ꯫ ꯑꯇꯩ ꯑꯇꯩ ꯈꯜꯂꯁꯨ ꯅꯪ ꯃꯗꯨꯃꯗꯤ ꯈꯟꯒꯅꯨ꯫" "ꯑꯗꯨꯗꯤ ꯃꯔꯝ ꯑꯃꯗꯤ ꯂꯩꯐꯝ ꯊꯣꯛꯄꯅꯤ꯫ ꯃꯔꯝꯗꯨꯅꯤ ꯑꯩꯅ ꯈꯪꯅꯤꯡꯈꯤꯕ꯫ ꯍꯧꯖꯤꯛꯁꯨ ꯑꯍꯣꯡꯕ ꯂꯩꯇꯦ ꯑꯩ꯫ ꯑꯗꯨꯃꯛ ꯃꯔꯝꯗꯨ ꯈꯪꯅꯤꯡꯂꯤ꯫ ꯍꯧꯈꯤꯕ ꯆꯍꯤꯁꯤꯡꯁꯤꯗ ꯅꯪ ꯑꯃꯗꯤ ꯑꯩꯒꯤ ꯃꯔꯨꯞꯁꯤꯡꯅ ꯀꯔꯤꯒꯤ ꯑꯁꯨꯛ ꯂꯥꯞꯊꯣꯛꯅꯈꯤꯕꯅꯣ ꯍꯥꯏꯕ ꯑꯩ ꯑꯍꯤꯡ ꯇꯨꯝꯗꯅ ꯈꯜꯂꯤ꯫ ꯅꯈꯣꯏꯒꯤ ꯊꯃꯣꯏ ꯌꯥꯝꯅ ꯀꯜꯂꯤ꯫ ꯑꯗꯨꯛ ꯂꯨꯅ ꯂꯣꯏꯅꯔꯛꯂꯒ ꯀꯥꯎꯊꯣꯛꯅꯕ ꯉꯝꯃꯤ꯫ ꯑꯋꯥ ꯅꯨꯡꯉꯥꯏ ꯍꯪꯅꯗꯕ ꯉꯝꯃꯤ꯫ ꯑꯗꯨꯕꯨ ꯑꯩꯗꯤ ꯉꯝꯗꯦ꯫ ꯅꯈꯣꯏꯅ ꯂꯥꯞꯊꯣꯛꯈ꯭ꯔꯕꯁꯨ ꯑꯩꯗꯤ ꯅꯈꯣꯏꯕꯨ ꯀꯥꯎꯕ ꯉꯝꯗꯦ꯫" ꯋꯥꯍꯩꯗꯨ ꯍꯥꯏꯅ ꯍꯥꯏꯅ ꯃꯣꯅꯥ ꯃꯄꯤ ꯏꯔꯥ ꯆꯦꯟꯈ꯭ꯔꯕꯅꯤ꯫ ꯃꯇꯧꯗꯨ ꯌꯦꯡꯕꯗꯤ ꯉꯝꯗꯦ, ꯑꯗꯨꯕꯨ ꯆꯪꯁꯤꯜꯂꯒ ꯊꯦꯝꯂꯨꯕꯁꯨ ꯃꯇꯤꯛ ꯑꯣꯏꯗꯦ꯫ ꯂꯤꯌꯣ ꯉꯥꯏꯍꯥꯛ ꯇꯨꯃꯤꯟ ꯂꯩꯗꯨꯅ ꯃꯣꯅꯥꯕꯨ ꯐꯥꯊꯕ ꯈꯣꯟꯖꯦꯜꯗ ꯇꯞꯅ ꯍꯥꯏꯔꯛꯏ, "ꯃꯣꯅꯥ, ꯄꯨꯟꯁꯤꯗ ꯑꯍꯣꯡꯕ ꯌꯥꯝꯅ ꯂꯩ꯫ ꯑꯩ ꯈꯛꯇ ꯅꯠꯇꯅ ꯈꯨꯗꯤꯡꯃꯛꯀꯤ ꯄꯨꯟꯁꯤꯗ ꯑꯍꯣꯡꯕ ꯌꯥꯝꯅ ꯂꯩ꯫ ꯅꯪꯅ ꯉꯁꯤ ꯎꯔꯤꯕ ꯁꯛꯇꯝꯁꯤꯡꯁꯤ ꯑꯍꯣꯡꯕ ꯑꯗꯨꯅ ꯑꯣꯏꯍꯜꯂꯛꯄ ꯁꯛꯇꯝꯁꯤꯡꯅꯤ꯫ ꯑꯩꯈꯣꯏ ꯑꯃꯠꯇ ꯍꯧꯈꯤꯕ ꯍꯥꯏꯕ ꯃꯐꯝꯗꯨꯗ ꯆꯪꯁꯤꯜꯂꯒ ꯂꯩꯇ꯭ꯔꯦ꯫ ꯅꯪ ꯃꯐꯝꯗꯨꯗꯒꯤ ꯊꯣꯔꯛꯎ꯫ ꯍꯧꯈꯤꯕꯅꯤ, ꯍꯧꯖꯈ꯭ꯔꯁꯅꯨ ꯋꯥꯔꯤꯗꯣ꯫" ꯁꯣꯝꯗꯅ ꯑꯃꯨꯛ ꯀꯝꯗꯧꯔꯤ? ꯅꯥꯎꯕꯅ ꯃꯤꯗꯨ ꯄꯨꯔꯛꯂꯅꯤ ꯍꯥꯏꯒꯨꯝ ꯄꯥꯎ ꯄꯤꯔꯛꯄꯅ ꯁꯅꯥ ꯏꯕꯦꯝꯃ ꯍꯣꯁꯄꯤꯇꯥꯜꯗꯒꯤ ꯊꯣꯔꯛꯂꯦ꯫ ꯃꯥꯅ ꯊꯣꯔꯛꯂꯝꯗꯥꯏꯗ ꯃꯆꯥ ꯎꯅꯔꯝꯃꯤ꯫ ꯊꯪꯅꯕ ꯔꯨꯝꯗ ꯊꯣꯏꯕꯤ ꯁꯥꯟꯅꯍꯧꯏ꯫ ꯒꯥꯔꯤ ꯍꯦꯛ ꯇꯣꯡꯈꯠꯂꯛꯄꯒ ꯂꯥꯏꯖꯒꯤ ꯋꯥꯈꯜ ꯃꯐꯩ ꯃꯐꯩ ꯈꯟꯕ ꯍꯧꯔꯛꯂꯦ꯫ ꯗ꯭ꯔꯥꯏꯚꯔ ꯑꯗꯨꯅ ꯁ꯭ꯄꯤꯗ ꯈꯖꯤꯛꯇꯪ ꯇꯞꯊꯅ ꯊꯧꯕꯅꯁꯨ ꯂꯥꯏꯖꯒꯤ ꯋꯥꯈꯜꯗ ꯂꯪꯐꯩꯗ ꯃꯇꯦꯡ ꯄꯥꯡꯁꯤꯜꯂꯤ꯫ ꯅꯤꯡꯁꯤꯡꯂꯛꯏ ꯉꯁꯥꯏ ꯅꯟꯗꯔꯥꯖ ꯑꯃꯗꯤ ꯔꯣꯀꯤ ꯆꯥꯛꯈꯨꯝꯗ ꯁꯥꯟꯅꯈꯤꯕ ꯋꯥꯍꯩꯁꯤꯡꯗꯣ꯫ "ꯍꯧꯈ꯭ꯔꯕ ꯋꯥꯔꯤꯅꯤ ꯕꯕꯥ꯫ ꯍꯧꯈꯤꯕꯗꯨꯗ ꯀꯥ ꯍꯦꯟꯅ ꯈꯟꯖꯤꯜꯂꯒ ꯏꯁꯥ ꯁꯣꯛꯅꯕꯅꯤ꯫ ꯍꯧꯈꯤꯕ ꯃꯇꯝꯗ ꯑꯁꯣꯏꯕ ꯀꯌꯥ ꯑꯃ ꯇꯧꯈ꯭ꯔꯕꯁꯨ ꯉꯁꯤ ꯑꯃꯨꯛ ꯍꯟꯗꯨꯅ ꯇꯧꯕꯤꯗ꯭ꯔꯒ ꯂꯣꯏꯔꯦ꯫" ꯅꯟꯗꯔꯥꯖ ꯃꯀꯣꯛ ꯅꯥꯛ ꯌꯦꯠ ꯇꯞꯅ ꯍꯥꯏ, "ꯅꯠꯇꯦ ꯔꯣꯀꯤ, ꯍꯧꯈꯤꯕꯗꯒꯤ ꯆꯦꯟꯕ ꯀꯅꯥꯅꯁꯨ ꯉꯝꯂꯣꯏ꯫ ꯅꯣꯡꯃ ꯅꯠꯇ꯭ꯔꯒ ꯅꯣꯡꯃꯗꯤ ꯑꯩꯈꯣꯏꯒꯤ ꯀꯔꯃ ꯂꯥꯛꯀꯅꯤ꯫ ꯑꯗꯨꯕꯨ ꯀꯔꯃ ꯑꯗꯨ ꯑꯩ ꯏꯊꯟꯗ ꯐꯪꯂꯕꯗꯤ ꯐꯩ꯫ ꯑꯩꯅ ꯃꯔꯝ ꯑꯣꯏꯔꯒ ꯄꯤꯛꯂꯤꯕ ꯏꯁꯨꯒꯤ ꯄꯨꯟꯁꯤꯗ ꯃꯊꯣꯡ ꯃꯔꯝ ꯈꯪꯗꯕ ꯆꯩꯅꯥ ꯑꯃꯅ ꯉꯥꯏꯗꯨꯅ ꯂꯩꯕꯒꯨꯝ ꯇꯧꯕꯁꯤꯗ ꯑꯩ ꯂꯩꯐꯝ ꯈꯪꯗꯦ꯫" "ꯃꯗꯨꯁꯨ ꯍꯥꯏꯃꯜꯂꯤ ꯕꯕꯥ꯫ ꯊꯣꯏꯕꯤꯒꯤꯗꯃꯛ ꯑꯩꯈꯣꯏ ꯃꯌꯥꯝ ꯂꯩꯔꯤ꯫ ꯏꯆꯥ ꯊꯣꯏꯕꯤꯒꯤꯗꯃꯛ ꯇꯧꯕ ꯉꯝꯂꯣꯏꯗꯧꯕ ꯂꯩꯇꯦ꯫ ꯕꯕꯥ ꯑꯃꯗꯤ ꯑꯩꯈꯣꯏ ꯕꯕꯥꯅ ꯇꯧꯈꯤꯕꯁꯤꯡꯗꯣ ꯃꯗꯨ ꯇꯧꯈꯤ ꯍꯥꯏꯕꯒꯤ ꯄ꯭ꯔꯃꯥꯟ ꯑꯃꯠꯇ ꯂꯩꯇꯦ꯫" ꯅꯟꯗꯔꯥꯖ ꯁꯣꯔ ꯑꯃꯨꯛꯇꯪ ꯍꯣꯟꯊꯔꯒ ꯍꯥꯏꯔꯛꯏ, "ꯂꯩ ꯔꯣꯀꯤ, ꯂꯩꯕꯗꯨꯅꯅꯤ ꯉꯁꯤ ꯐꯥꯎꯕ ꯑꯩꯒꯤ ꯊꯋꯥꯏꯁꯤꯅ ꯄꯣꯊꯥꯐꯝ ꯈꯪꯗꯅ ꯂꯩꯔꯤꯕ꯫" ꯔꯣꯀꯤ ꯋꯥꯗꯣ ꯃꯅꯝ ꯃꯅꯝ ꯍꯪꯅꯤꯡꯂꯛꯏ, ꯑꯗꯨꯕꯨ ꯐꯥꯊꯗꯨꯅ ꯍꯥꯏꯔꯛꯏ, "ꯁꯦꯀ꯭ꯌꯣꯔ ꯗ꯭ꯔꯥꯏꯚ ꯑꯗꯨꯒꯤ ꯃꯇꯥꯡꯗꯔꯥ ꯕꯕꯥꯅ ꯅꯨꯡꯁꯥ ꯊꯤꯔꯤꯁꯦ?" ꯅꯟꯗꯔꯥꯖ ꯇꯞꯅ, "ꯃꯗꯨ ꯆꯨꯝꯅꯒꯤ ꯐꯥꯏꯜ ꯌꯥꯎꯕ ꯁꯦꯀ꯭ꯌꯣꯔ ꯗ꯭ꯔꯥꯏꯚ ꯅꯠꯇꯦ꯫ ꯃꯗꯨꯗ ꯌꯥꯎꯔꯤꯕꯗꯨ ꯅꯄꯥ ꯑꯩꯈꯣꯏ ꯑꯅꯤ ꯈꯛꯇ ꯅꯠꯇꯅ ꯐꯣꯔꯦꯟꯒꯤ ꯃꯤꯂꯤꯇꯔꯤ ꯑꯣꯐꯤꯁꯔꯁꯤꯡ ꯄꯨꯟꯅ ꯇꯧꯈꯤꯕ ꯑꯩꯈꯣꯏꯒꯤ ꯕꯤꯖꯤꯅꯦꯁꯁꯤꯡꯒꯤ ꯗꯤꯇꯦꯜꯁꯅꯤ꯫ ꯍꯧꯖꯤꯛ ꯍꯧꯖꯤꯛ ꯁꯤꯖꯤꯟꯅꯔꯤꯕ ꯕꯦꯡꯛ ꯑꯦꯀꯥꯎꯟꯠꯁꯤꯡ ꯑꯃꯗꯤ ꯃꯗꯨꯒꯤ ꯑꯀꯨꯞꯄ ꯃꯔꯣꯜ ꯀꯌꯥꯒꯤ ꯗꯤꯇꯦꯜꯁ ꯗ꯭ꯔꯥꯏꯚ ꯑꯗꯨꯗ ꯌꯥꯎꯔꯤ꯫ ꯑꯗꯨꯒꯨꯝꯕ ꯗ꯭ꯔꯥꯏꯚ ꯑꯗꯨ ꯃꯥꯡꯍꯟꯕꯁꯨ ꯌꯥꯗꯕ ꯃꯔꯝꯅ ꯍꯧꯖꯤꯛ ꯐꯥꯎꯕ ꯀꯨꯟꯖꯣꯅ ꯆꯦꯛꯁꯤꯟꯅ ꯊꯝꯂꯤꯕꯅꯤ꯫ ꯅꯄꯥꯒꯤ ꯈꯨꯠꯇ ꯂꯩꯕꯅ ꯑꯩꯅ ꯅꯨꯡꯁꯥ ꯊꯤꯅꯤꯡꯉꯥꯏ ꯑꯣꯏꯗꯦ꯫ ꯑꯗꯨꯕꯨ ꯀꯔꯤꯒꯨꯝꯕ ꯗ꯭ꯔꯥꯏꯚ ꯑꯗꯨ ꯀꯅꯥꯒꯨꯝꯕ ꯃꯤꯑꯣꯏ ꯑꯃꯅ ꯂꯩ ꯍꯦꯛ ꯈꯪꯈꯤꯕꯗ ꯃꯗꯨꯕꯨ ꯐꯪꯅꯕ ꯊꯤꯔꯛꯂꯕꯗꯤ ꯑꯩꯈꯣꯏ ꯆꯦꯟꯐꯝ ꯂꯩꯔꯣꯏ꯫ ꯑꯩꯈꯣꯏꯗ ꯅꯠꯇꯅ ꯑꯩꯈꯣꯏꯒꯤ ꯏꯃꯨꯡ ꯐꯥꯎꯕ ꯇꯨꯝꯅ ꯃꯥꯡꯒꯅꯤ꯫ ꯃꯔꯝꯗꯤ ꯃꯗꯨ ꯅꯦꯁꯅꯦꯜ ꯁꯦꯀ꯭ꯌꯨꯔꯤꯇꯤꯗ ꯊ꯭ꯔꯦꯠ ꯑꯣꯏꯕ ꯕꯤꯖꯤꯅꯦꯁ ꯗꯤꯜ ꯉꯥꯛꯇꯅꯤ꯫" ꯔꯣꯀꯤ ꯃꯀꯣꯛ ꯇꯞꯅ ꯅꯣꯝꯃꯤ, ꯋꯥꯈꯜ ꯑꯃꯗ ꯉꯥꯏꯍꯥꯛ ꯎꯪꯗꯨꯅ ꯂꯩꯔꯝꯂꯒ ꯅꯟꯗꯔꯥꯖ ꯁꯨꯟꯗꯔꯥꯁꯄꯨ ꯊꯦꯝꯖꯤꯟ ꯋꯥ ꯍꯥꯏꯗꯨꯅ ꯊꯦꯝꯖꯤꯟꯈꯤ꯫ ꯇꯣꯡꯂꯤꯕ ꯒꯥꯔꯤ ꯑꯗꯨꯅ ꯈꯥꯝꯕꯒ ꯋꯥꯈꯜꯒꯤ ꯃꯪꯂꯥꯟ ꯀꯥꯏꯕꯒ ꯆꯞ ꯍꯦꯛ ꯆꯥꯅꯩ꯫ ꯗ꯭ꯔꯥꯏꯚꯔ ꯔꯥꯖꯦꯟꯅ ꯑꯣꯟꯊꯣꯛꯇꯨꯅ ꯍꯥꯏꯔꯛꯏ, "ꯑꯣꯐꯤꯁ ꯌꯧꯔꯦ ꯃꯦꯗꯥꯝ, ꯑꯩ ꯒꯥꯔꯤꯁꯤ ꯄꯥꯔꯛ ꯇꯧꯖꯔꯝꯈꯤꯒꯦ꯫" ꯁꯅꯥ ꯏꯕꯦꯝꯃ ꯀꯨꯝꯊꯅꯕ ꯍꯣꯠꯅꯩ꯫ ꯒꯥꯔꯤꯗꯒꯤ ꯀꯨꯝꯂꯝꯗꯥꯏ ꯈꯜꯂꯨꯕ ꯋꯥꯈꯜ ꯑꯗꯨꯒ ꯃꯔꯤ ꯂꯩꯅꯅ ꯐꯣꯟꯗꯨ ꯄꯨꯊꯣꯛꯏ꯫ ꯐꯣꯟꯒꯤ ꯂꯣꯛ ꯁ꯭ꯀ꯭ꯔꯤꯟ ꯑꯗꯨ ꯑꯣꯏꯔꯤꯕ ꯃꯆꯥꯒꯤ ꯐꯣꯇꯣꯗꯣ ꯃꯨꯟꯅ ꯌꯦꯡꯂꯝꯂꯒ ꯃꯁꯥꯅ ꯃꯁꯥꯕꯨ ꯐꯥꯊꯖꯕ ꯑꯣꯏꯅ ꯁꯣꯔ ꯇꯞꯅ ꯍꯣꯟꯗꯣꯛꯏ꯫ ꯐꯣꯟꯗꯨ ꯍꯥꯞꯆꯤꯟꯈ꯭ꯔꯒ ꯒꯥꯔꯤꯗꯒꯤ ꯀꯨꯝꯊꯔꯛꯂꯦ꯫ ꯍꯥꯏꯐꯦꯠ ꯂꯩꯊꯣꯛꯇꯨꯅ ꯌꯦꯡꯕꯗ ꯅꯥꯎꯕꯒꯤ ꯒꯥꯔꯤ ꯎꯏ꯫ ꯃꯗꯨꯅ ꯇꯥꯛꯄꯗꯤ ꯅꯨꯄꯥꯗꯨ ꯌꯧꯔꯛꯂꯦ ꯍꯥꯏꯕꯅꯤ꯫ ꯀꯦꯁ ꯑꯗꯨꯒꯤ ꯂꯥꯡꯇꯛꯅꯕ ꯑꯗꯣ ꯅꯧꯍꯧꯅꯅ ꯂꯥꯛꯇꯨꯅ ꯂꯥꯏꯖ ꯃꯅꯨꯡꯗ ꯄ꯭ꯔꯞ ꯄ꯭ꯔꯞ ꯆꯪꯁꯤꯟꯈ꯭ꯔꯦ꯫ ꯐꯅ ꯀꯨꯏꯅꯗꯤ ꯂꯩ꯫ ꯒꯥꯔꯤ ꯃꯅꯨꯡꯗꯨꯗ ꯐꯝꯃꯛꯂꯤꯕꯗꯣ ꯐꯅꯗꯤ ꯀꯨꯏꯔꯦ꯫ ꯑꯗꯨꯕꯨ ꯈꯗꯥꯡ ꯃꯦꯠꯇꯨꯅ ꯑꯗꯨꯃꯛ ꯐꯝꯂꯤꯕꯗꯣ ꯌꯦꯡꯕ ꯋꯥꯔꯛꯇꯨꯅ ꯌꯥꯏꯐꯕꯅ ꯇꯞꯅ ꯍꯪꯂꯛꯏ, "ꯌꯥꯝꯕꯨꯡ, ꯒꯥꯔꯤꯁꯤ ꯂꯝꯕꯤꯁꯤꯗ ꯁꯨꯃꯥꯏꯅ ꯁꯨꯝ ꯈꯥꯝꯃꯗꯤ ꯃꯌꯥꯝ ꯆꯪꯗꯅ ꯅꯨꯡ ꯊꯣꯝꯃꯛꯑꯅꯤ꯫" ꯃꯩꯔꯥꯕꯗꯨ ꯐꯩꯔꯞ ꯌꯦꯡꯂꯛꯏ꯫ ꯑꯃꯗꯨꯁꯨ ꯍꯥꯏꯒꯦ ꯌꯥꯎꯅ ꯍꯥꯏꯔꯨꯕꯅꯤ꯫ ꯍꯥꯏꯅ ꯍꯥꯏꯅ ꯌꯥꯏꯐꯕ ꯑꯃꯨꯛꯁꯨ ꯅꯝꯍꯥꯏ ꯇꯧꯔꯛꯏ꯫ "ꯗꯣꯛꯇꯔ ꯏꯕꯣꯍꯜꯒꯤ ꯑꯣꯏꯔꯗꯤ ꯎꯅꯗ꯭ꯔꯁꯨ ꯌꯥꯔꯅꯤꯌꯦ꯫ ꯑꯗꯨ ꯍꯣꯔꯦꯟ ꯑꯩꯈꯣꯏ ꯈꯔ ꯆꯠꯂꯒ ꯍꯥꯠꯇꯣꯛꯎꯔꯒꯦ꯫ ꯃꯥ ꯀꯨꯏꯅ ꯊꯝꯕ ꯌꯥꯕ ꯗꯣꯛꯇꯔ ꯑꯣꯏꯗ꯭ꯔꯦ꯫" ꯃꯩꯔꯥꯕ ꯋꯥꯍꯩꯗꯨꯗ ꯀꯔꯤꯅꯣ ꯈꯟꯅ ꯌꯦꯡꯂꯛꯏ꯫ ꯌꯥꯏꯐꯕ ꯇꯞꯅ ꯃꯈꯥ ꯇꯥꯏ꯫ "ꯃꯥꯒꯤ ꯀ꯭ꯔꯥꯏꯝꯁꯤ ꯍꯧꯖꯤꯛ ꯐꯥꯎꯒꯤꯗꯤ ꯍꯤꯔꯣꯏꯟ ꯑꯗꯨꯒ ꯃꯣꯔꯐꯤꯟꯁꯤꯡꯁꯤ ꯂꯧꯔꯒ ꯂꯣꯟꯅ ꯂꯣꯟꯅ ꯊꯥꯗꯣꯛꯄꯁꯤꯅꯤ꯫ ꯃꯥꯅ ꯃꯔꯝ ꯑꯣꯏꯔꯒꯅꯤ ꯑꯩꯈꯣꯏꯒꯤ ꯗꯤꯜ ꯃꯥꯡꯈꯤꯕꯗꯣ꯫ ꯑꯗꯨꯗ ꯌꯥꯝ ꯂꯨꯔꯤꯁꯤꯅ ꯗꯣꯛꯇꯔ ꯏꯕꯣꯍꯜꯁꯤ ꯆꯨꯝꯅꯇ ꯁ꯭ꯋꯥꯏꯗ ꯗꯣꯛꯇꯔ ꯑꯣꯏꯕ ꯅꯠꯇꯦ꯫ ꯃꯥꯒꯤ ꯃꯤ ꯌꯥꯝꯅ ꯂꯩꯕ ꯃꯔꯝꯅ ꯌꯥꯝꯕꯨꯡꯒꯤ ꯑꯔꯣꯟꯕ ꯏꯟꯐꯣꯔꯃꯦꯁꯟꯁꯤꯡ ꯃꯣꯏꯗ ꯐꯪꯕ ꯌꯥꯕꯒꯤ ꯈꯨꯗꯣꯡꯆꯥꯕꯗꯨ ꯂꯥꯛꯄ ꯌꯥꯏ꯫ ꯑꯗꯨꯒꯨꯝꯕ ꯂꯥꯛꯇ꯭ꯔꯤꯉꯩꯁꯤꯗ ꯍꯥꯠꯇꯣꯛꯍꯧꯔꯁꯦꯅ ꯍꯥꯏꯅꯔꯕ꯫" ꯃꯩꯔꯥꯕ ꯃꯀꯣꯛꯇꯨ ꯇꯞꯅ ꯅꯣꯝꯂꯒ, "ꯐꯔꯦ, ꯑꯗꯨꯕꯨ ꯅꯣꯏ ꯇꯧꯒꯅꯨ꯫ ꯑꯩ ꯋꯥ ꯈꯔꯁꯨ ꯍꯪꯒꯗꯕ ꯂꯩꯕꯅꯤ꯫ ꯑꯩ ꯇꯧꯒꯦ, ꯅꯣꯏ ꯌꯥꯎꯔꯅꯨ꯫" ꯍꯣꯏ ꯍꯥꯏꯗꯨꯅ ꯂꯣꯏꯁꯤꯟꯈ꯭ꯔꯦ ꯌꯥꯏꯐꯕꯗꯣ꯫ ꯍꯥꯏꯁꯨ ꯍꯥꯏꯕꯅꯤ, ꯃꯈꯣꯏꯅ ꯒꯥꯔꯤ ꯈꯥꯝꯗꯨꯅ ꯂꯩꯔꯤꯕꯗꯣ ꯐꯅ ꯀꯨꯏꯔꯦ꯫ ꯆꯪꯁꯤꯔꯥ ꯆꯪꯂꯣꯏꯁꯤꯔꯥ ꯈꯟꯅ ꯈꯟꯅ ꯃꯩꯔꯥꯕ ꯊꯣꯡꯗꯣ ꯍꯥꯡꯂꯒ ꯀꯨꯝꯊꯔꯛꯂꯦ꯫ ꯍꯦꯛ ꯆꯪꯉꯛꯄꯒ ꯊꯔꯗ ꯐ꯭ꯂꯣꯔ ꯇꯝꯅ ꯆꯠꯂꯦ꯫ ꯂꯤꯐꯇꯨꯗ ꯐꯠ ꯀꯥꯈꯠꯂꯒ ꯐꯥꯔꯁ ꯐ꯭ꯂꯣꯔ ꯇꯝꯅ ꯂꯥꯛꯏ꯫ ꯐ꯭ꯂꯣꯔ ꯑꯗꯨꯒꯤ ꯐ꯭ꯔꯟꯠ ꯗꯦꯁꯛ ꯑꯗꯣꯝꯗ ꯄ꯭ꯔꯞ ꯄ꯭ꯔꯞ ꯆꯪꯁꯤꯜꯂꯒ ꯍꯪꯉꯤ, ꯊꯥꯔꯠ ꯐ꯭ꯂꯣꯔꯗ ꯊꯣꯏꯕꯤ ꯍꯥꯏꯗꯅ ꯄꯦꯁꯦꯟ ꯑꯃ ꯂꯩꯕꯗꯣ ꯗꯤꯁꯆꯥꯔꯖ ꯇꯧꯈ꯭ꯔꯕ꯭ꯔꯥ?" ꯔꯤꯁꯦꯞꯁꯅꯤꯁ ꯅꯨꯄꯤꯗꯣ ꯃꯩꯔꯥꯕꯗ ꯍꯥꯏꯐꯦꯠ ꯌꯦꯡꯂꯒ ꯐꯥꯏꯜꯗꯨ ꯐꯠ ꯐꯥꯛꯏ꯫ ꯃꯊꯧꯗꯨ ꯇꯧꯅ ꯇꯧꯅ ꯈꯨꯝꯂꯛꯏ, "ꯍꯌꯦꯡꯈꯩꯗꯤ ꯄꯦꯁꯦꯟꯗꯨꯅ ꯂꯩꯕ ꯐ꯭ꯂꯣꯔꯗꯨꯗ ꯑꯣꯏꯅ ꯆꯠꯂꯒ ꯍꯪꯕꯤꯌꯨ꯫ ꯁꯤꯗꯁꯨ ꯏꯟꯐꯣꯔꯃꯦꯁꯟ ꯐꯪꯒꯅꯤ꯫ ꯑꯗꯨ ꯑꯣꯏꯔꯁꯨ ꯐ꯭ꯂꯣꯔ ꯐ꯭ꯂꯣꯔꯒꯤ ꯇꯣꯉꯥꯟꯅ ꯔꯤꯁꯦꯞꯁꯟ ꯊꯝꯖꯕꯅꯤ꯫" ꯃꯩꯔꯥꯕ ꯄꯤꯁꯨꯝ ꯑꯅꯤꯗꯣ ꯃꯊꯛꯇ ꯍꯥꯏꯐꯦꯠ ꯏꯟꯈꯠꯂꯤ꯫ ꯃꯥꯅꯕꯨ ꯃꯆꯤꯟ ꯈꯨꯝꯅꯤꯡꯂꯛꯇ꯭ꯔꯗꯤ ꯑꯗꯨꯝꯅ ꯍꯦꯛ ꯍꯦꯛ ꯇꯧꯏ꯫ ꯃꯥꯅ ꯌꯦꯡꯅ ꯌꯦꯡꯅ ꯅꯨꯄꯤꯗꯣ ꯃꯈꯥ ꯇꯥꯔꯛꯏ, "ꯊꯥꯔꯠ ꯐ꯭ꯂꯣꯔꯗ ꯊꯣꯏꯕꯤ ꯀꯧꯕ ꯄꯦꯁꯦꯟ ꯑꯅꯤ ꯂꯩ꯫ ꯑꯉꯥꯡ ꯉꯥꯛꯇꯅꯤ꯫ ꯑꯃꯅ ꯊꯣꯏꯕꯤ ꯁꯔꯃ, ꯑꯗꯨꯒ ꯊꯣꯏꯕꯤ ꯔꯥꯖꯀꯨꯃꯥꯔꯤ꯫ ꯁꯣꯝꯒꯤꯁꯤꯅ ꯀꯔꯝꯕ ꯊꯣꯏꯕꯤ ꯑꯣꯏꯕꯤꯗꯣꯏꯅꯣ?" ꯃꯩꯔꯥꯕ ꯒ꯭ꯌꯥꯟ ꯉꯥꯏꯍꯥꯛ ꯉꯥꯎꯏ꯫ ꯃꯥ ꯊꯣꯏꯕꯤꯒꯤ ꯌꯨꯝꯅꯥꯛꯇꯤ ꯈꯪꯗꯦ, ꯑꯗꯨꯕꯨ ꯍꯥꯏꯔꯝꯂꯤꯕ ꯌꯨꯝꯅꯥꯛ ꯑꯅꯤꯃꯛ ꯃꯥꯒꯤ ꯄꯨꯟꯁꯤꯗ ꯌꯥꯝꯅ ꯐꯦꯃꯤꯂꯤꯌꯔ ꯑꯣꯏꯕ ꯌꯨꯝꯅꯥꯛ ꯉꯥꯛꯇꯅꯤ꯫ ꯃꯥꯁꯨ ꯋꯥ ꯑꯃ ꯍꯥꯏꯒꯦ ꯈꯟꯅ ꯆꯤꯝꯕꯥꯜ ꯀꯥꯡꯕꯅꯤ, ꯑꯗꯨꯕꯨ ꯅꯥꯀꯟꯗꯒꯤ ꯍꯥꯏꯔꯛꯏ, ꯏꯅꯨꯡ ꯅꯨꯡꯁꯤꯕ ꯈꯣꯟꯖꯦꯜꯗꯨꯅ ꯏꯁꯧ ꯍꯥꯏꯐꯦꯠ ꯂꯥꯡꯂꯒ, "ꯑꯩꯒꯤ ꯕꯂꯨꯟꯁꯇꯤ ꯀꯗꯥꯏ?" ꯃꯩꯔꯥꯕ ꯈꯪꯌꯦꯡ ꯌꯦꯡꯊꯣꯔꯛꯏ꯫ ꯊꯣꯏꯕꯤꯗꯨ ꯃꯈ꯭ꯋꯥꯡ ꯃꯆꯥꯗꯣ ꯃꯈꯨꯠ ꯑꯅꯤ ꯆꯪꯗꯨꯅ ꯃꯦꯠꯂꯒ ꯃꯉꯣꯟꯗ ꯌꯦꯡꯗꯨꯅ ꯂꯩꯔꯝꯃꯤ꯫ ꯔꯤꯁꯦꯞꯁꯅꯤꯁ ꯑꯗꯨꯗ ꯃꯩꯔꯥꯕ ꯑꯣꯟꯁꯤꯜꯂꯝꯗ ꯅꯣꯛꯃꯤ ꯅꯣꯛꯃꯤ ꯊꯣꯏꯕꯤꯕꯨ ꯐꯠ ꯄꯝꯈꯠꯂꯤ꯫ "ꯀꯩꯒꯤꯅꯣꯕ ꯅꯪꯅ ꯀꯣꯏꯆꯠ ꯆꯠꯂꯤꯁꯦ?" ꯊꯣꯏꯕꯤꯗꯣ ꯃꯆꯤꯟ ꯈꯖꯤꯛꯇꯪ ꯇꯨꯝꯊꯣꯔꯛꯏ꯫ "ꯅꯪꯗꯤ ꯐꯣꯟꯁꯨ ꯇꯧꯔꯛꯇꯦ꯫ ꯑꯩ ꯉꯁꯥꯏꯗꯩ ꯅꯪ ꯉꯥꯏꯕꯅꯦ꯫ ꯄꯨꯄꯨꯗ ꯗꯥꯔꯋꯤꯟ ꯃꯅꯥꯛ ꯁꯥꯟꯅꯅꯤ ꯍꯥꯏꯖꯤꯜꯂꯒ ꯅꯪ ꯉꯥꯏꯕ ꯂꯥꯛꯄꯅꯤ꯫ ꯅꯪꯗꯤ ꯃꯆꯤꯟ ꯊꯤ꯫ ꯂꯥꯛꯀꯅꯤ ꯍꯥꯏꯔꯒ ꯂꯥꯛꯇꯦ꯫" ꯃꯩꯔꯥꯕ ꯊꯣꯏꯕꯤꯒꯤ ꯁꯥꯏ ꯃꯔꯨ ꯈꯔ ꯇꯥꯔꯤꯕꯗꯣ ꯃꯈꯨꯠꯅ ꯇꯞꯅ ꯈꯣꯝꯖꯤꯟꯕꯤꯔꯒ ꯍꯥꯏꯔꯛꯏ, "ꯂꯥꯛꯏꯁꯤꯗꯤ, ꯂꯥꯛꯑꯒ ꯅꯪ ꯄꯝꯃꯤꯁꯤꯗꯤ ꯑꯩꯅ꯫" "ꯑꯗꯨ ꯕꯂꯨꯟꯁꯇꯤ ꯂꯩꯔꯛꯇꯦ꯫ ꯑꯩꯅ ꯕꯂꯨꯟꯁ ꯄꯤꯌꯨ ꯍꯥꯏꯔꯒ꯫" ꯃꯩꯔꯥꯕ ꯂꯩꯁꯤꯔ ꯈꯜꯂꯝꯕꯅꯤ꯫ ꯍꯣꯁꯄꯤꯇꯥꯜ ꯃꯃꯥꯡꯒꯤ ꯃꯆꯤ ꯑꯃꯗ ꯌꯣꯜꯍꯧꯕꯗꯣ ꯎꯔꯝꯕꯅꯤ꯫ ꯑꯗꯨꯕꯨ ꯊꯣꯏꯕꯤ ꯂꯩꯔꯝꯗ꯭ꯔꯕꯗꯤ ꯃꯥ ꯑꯣꯏꯅ ꯅꯨꯡꯉꯥꯏꯔꯔꯣꯏ ꯈꯟꯗꯨꯅ ꯌꯦꯡꯕꯇꯃꯛ ꯌꯦꯡꯂꯝꯃꯤ꯫ ꯄꯝꯗꯨꯅ ꯂꯥꯛꯄ ꯊꯣꯏꯕꯤꯗꯣ ꯆꯦꯌꯔ ꯄꯔꯦꯡ ꯊꯥꯔꯤꯕ ꯑꯗꯨꯗ ꯏꯔꯦꯟꯖꯅ ꯐꯝꯍꯜꯂꯤ꯫ ꯑꯗꯨꯒ ꯐꯣꯟꯗꯨ ꯂꯧꯊꯣꯛꯂꯒ ꯌꯥꯏꯐꯕꯗ ꯀꯣꯜ ꯇꯧꯏ꯫ ꯑꯃꯗꯨꯁꯨ ꯔꯤꯡꯒ ꯆꯠꯄ ꯅꯪꯗꯦ, ꯄꯥꯏꯔꯛꯄꯅ ꯍꯥꯜꯂꯤ꯫ "ꯌꯥꯝꯕꯨ!" ꯃꯩꯔꯥꯕ ꯇꯞꯅ, "ꯌꯥꯏꯐꯕ, ꯄꯥꯔꯀꯤꯡ ꯂꯣꯠ ꯑꯗꯣꯝꯗ ꯕꯂꯨꯟꯁ ꯌꯣꯜꯍꯧꯕꯅꯤ, ꯈꯔ ꯂꯩꯔꯛꯎ꯫" "ꯈꯔ ꯍꯥꯏꯗꯤ ꯀꯌꯥꯅꯣ ꯌꯥꯝꯕꯨ?" ꯈꯔ ꯍꯥꯏꯔꯛꯄꯗꯣ ꯈꯔ ꯂꯩꯔꯨꯔꯒ ꯃꯩꯔꯥꯕꯅ ꯄꯥꯝꯕ ꯃꯑꯣꯡꯗꯣ ꯑꯣꯏꯕꯤꯗ꯭ꯔꯗꯤ ꯃꯔꯩ ꯌꯦꯠꯂꯛꯀꯅꯤ꯫ ꯃꯗꯨ ꯈꯪꯕꯅ ꯌꯥꯏꯐꯕꯁꯨ ꯍꯪꯂꯛꯄꯅꯤ꯫ ꯃꯩꯔꯥꯕ ꯐꯣꯟꯗꯒꯤ ꯈꯤꯇꯪ ꯆꯠꯊꯣꯛꯂꯒ ꯊꯣꯏꯕꯤꯗ ꯑꯣꯟꯁꯤꯜꯂꯒ ꯇꯞꯂꯞꯅ ꯍꯪꯉꯤ, "ꯕꯂꯨꯟꯁ ꯀꯌꯥ ꯄꯥꯝꯃꯤ?" ꯊꯣꯏꯕꯤ ꯃꯈꯨꯠ ꯃꯆꯥ ꯑꯗꯨꯒꯤ ꯈꯨꯠꯁꯥꯗꯣ ꯑꯍꯨꯝꯈꯛ ꯇꯤꯡꯊꯣꯔꯛꯂꯒ ꯈꯨꯝꯃꯤ, "ꯊ꯭ꯔꯤ ꯂꯩꯌꯨ, ꯊ꯭ꯔꯤ ꯄꯥꯝꯃꯤ꯫" ꯃꯩꯔꯥꯕ ꯅꯣꯛꯂꯒ ꯌꯥꯏꯐꯕꯗ ꯑꯣꯟꯁꯤꯜꯂꯤ ꯑꯃꯨꯛ꯫ ꯁꯣꯝꯗ ꯅꯨꯄꯥ ꯃꯆꯥ ꯑꯗꯨ ꯒꯥꯔꯤꯗꯒꯤ ꯀꯨꯝꯊꯔꯛꯂꯦ, ꯑꯗꯨꯒ ꯆꯩꯊꯥꯕꯗ ꯍꯥꯏꯔꯝꯃꯤ, "ꯇꯥ ꯆꯩꯊꯥꯕ, ꯌꯥꯝꯕꯨꯡꯁꯦ ꯈꯔ ꯀꯨꯏꯗꯧ ꯃꯥꯜꯂꯦ꯫ ꯒꯥꯔꯤꯗꯣ ꯄꯥꯔꯛ ꯇꯧꯁꯤꯟꯕꯤꯔꯝꯃꯣ꯫ ꯀꯔꯤ ꯇꯧꯗꯅ ꯕꯂꯨꯟꯁ ꯑꯃꯨꯛ ꯄꯥꯝꯕꯅꯣ ꯈꯪꯗꯦ꯫ ꯕꯂꯨꯟꯁ ꯊ꯭ꯔꯤ ꯂꯩꯔꯛꯑꯣꯏ꯫ ꯖꯥꯠ ꯖꯥꯠꯀꯤ ꯑꯣꯔꯗꯔꯅꯤ ꯃꯥꯅ ꯑꯩꯈꯣꯏꯗ ꯇꯧꯔꯤꯁꯦ꯫" ꯃꯗꯨ ꯍꯥꯏꯔꯝꯂꯒ ꯌꯥꯏꯐꯕ ꯉꯥꯡ ꯉꯥꯡꯗꯅ ꯂꯥꯛꯂꯦ꯫ ꯃꯥꯁꯨ ꯕꯂꯨꯟꯁꯇꯨ ꯂꯩꯔꯒ ꯃꯩꯔꯥꯕꯅ ꯍꯥꯏꯔꯛꯄ ꯐ꯭ꯂꯣꯔ ꯑꯗꯨ ꯇꯝꯅ ꯂꯥꯛꯏ꯫ ꯀꯨꯏꯍꯧꯕ ꯅꯠꯇꯦ, ꯈꯣꯡ ꯌꯥꯡꯈ꯭ꯔꯕ ꯅꯨꯄꯥꯅꯤ꯫ ꯂꯤꯞꯇꯒꯤ ꯍꯦꯛ ꯀꯨꯝꯊꯔꯛꯄꯒ ꯎꯏ, ꯃꯁꯛ ꯅꯨꯡꯁꯤꯈ꯭ꯔꯕ ꯑꯉꯥꯡ ꯅꯨꯄꯤ ꯑꯃ ꯆꯤꯌꯔꯗ ꯐꯝꯂꯒ꯫ ꯃꯩꯔꯥꯕꯅ ꯑꯉꯥꯡꯗꯨꯒꯤ ꯃꯥꯡꯗ ꯈꯨꯔꯨꯞ ꯈꯨꯂꯞ ꯅꯤꯡꯒꯥꯡ ꯐꯝꯂꯒ ꯑꯣꯟꯁꯤꯟꯅꯗꯨꯅ ꯋꯥꯔꯤ ꯁꯥꯔꯤꯕꯗꯣ꯫ ꯌꯥꯏꯐꯕꯁꯨ ꯃꯁꯛ ꯑꯅꯤꯗꯨ ꯌꯦꯡꯅ ꯌꯦꯡꯅ ꯆꯪꯂꯛꯄꯅꯤ꯫ ꯇꯞꯅ ꯇꯞꯅ ꯌꯧꯁꯤꯜꯂꯛꯇꯨꯅ ꯑꯅꯤꯗꯨꯒꯤ ꯅꯥꯛꯇ ꯆꯞ ꯂꯦꯞꯂꯒ ꯏꯉꯛ ꯉꯛꯅ ꯍꯥꯏꯔꯛꯏ, "ꯌꯥꯝꯕꯨꯡꯒꯤ ꯏꯆꯥꯔꯣ ꯁꯤꯕꯣ?" ꯃꯩꯔꯥꯕ ꯄꯤꯁꯨꯝꯗꯣ ꯑꯔꯩꯈꯩ ꯁꯨꯛꯂꯒ ꯌꯦꯡꯂꯛꯏ꯫ ꯊꯣꯏꯕꯤꯗ ꯍꯔꯥꯎꯅ ꯐꯟ ꯆꯣꯡꯊꯔꯒ ꯌꯥꯏꯐꯕꯒꯤ ꯃꯈꯨꯠꯇ ꯈꯨꯅꯤꯡ ꯀꯥꯡꯗꯨꯅ ꯂꯥꯝꯃꯤ꯫ "ꯑꯩꯒꯤ ꯕꯂꯨꯟꯁ ꯄꯤꯌꯨ ꯀꯀꯥ꯫" ꯌꯥꯏꯐꯕ ꯑꯉꯥꯡꯗꯨꯒꯤ ꯃꯁꯛꯇꯨꯒ ꯈꯣꯟꯖꯦꯜꯗꯨꯒ ꯅꯨꯡꯁꯤꯔꯗꯨꯅ ꯅꯣꯛꯃꯤ ꯅꯣꯛꯃꯤ ꯃꯁꯥꯗ ꯅꯣꯟꯊꯔꯛꯏ꯫ "ꯅꯪꯗꯤ ꯃꯁꯛ ꯌꯥꯝ ꯅꯨꯡꯁꯤꯅ, ꯀꯔꯤ ꯃꯃꯤꯡ ꯀꯧꯏ?" ꯊꯣꯏꯕꯤ ꯈꯨꯝꯗꯦ꯫ ꯌꯥꯏꯐꯕꯗꯒꯤ ꯕꯂꯨꯟꯁꯇꯣ ꯇꯥꯞ ꯂꯥꯛꯂꯒ ꯃꯩꯔꯥꯕꯒꯤ ꯇꯨꯡꯗ ꯄ꯭ꯔꯕꯞ ꯆꯦꯟꯁꯤꯟꯗꯨꯅ ꯂꯣꯠꯂꯤ꯫ ꯃꯇꯧꯗꯨꯗ ꯃꯩꯔꯥꯕ ꯇꯞꯅ ꯍꯥꯏꯔꯛꯏ, "ꯆꯠꯂꯝꯃꯨ, ꯑꯩ ꯉꯥꯏꯍꯥꯛ ꯋꯥꯠꯈꯤꯅꯤ꯫" ꯌꯥꯏꯐꯕꯁꯨ ꯍꯣꯏ ꯍꯥꯏꯗꯨꯅ ꯆꯠꯈ꯭ꯔꯦ꯫ ꯑꯅꯤꯗꯨꯗ ꯍꯟꯅ ꯍꯟꯅ ꯌꯦꯡꯂꯝꯂꯒ ꯂꯤꯞꯇꯣ ꯑꯃꯨꯛ ꯇꯣꯡꯈꯠꯈꯤ꯫ ꯍꯧꯖꯤꯛꯇ ꯃꯩꯔꯥꯕꯁꯨ ꯃꯥꯒꯤ ꯃꯔꯨꯝꯗ ꯂꯩꯔꯤꯕ ꯊꯣꯏꯕꯤꯗ ꯑꯣꯟꯁꯤꯜꯂꯛꯏ꯫ ꯑꯉꯥꯡꯗꯣ ꯍꯥꯟꯅꯒꯨꯝ ꯆꯤꯌꯔꯗ ꯆꯪꯁꯤꯜꯂꯒ ꯐꯝꯍꯜꯂꯤ꯫ "ꯕꯂꯨꯟꯁꯅ ꯌꯥꯔꯕꯣ? ꯑꯥꯏꯁ ꯀ꯭ꯔꯤꯝꯗꯤ? ꯑꯥꯏꯁ ꯀ꯭ꯔꯤꯝ ꯆꯥꯔꯔꯣꯏꯗ꯭ꯔꯥ?" ꯊꯣꯏꯕꯤꯗꯨ ꯐꯠ ꯌꯦꯡꯂꯒ ꯃꯀꯣꯛ ꯅꯥꯛ ꯌꯦꯠ ꯍꯥꯏꯔꯛꯏ꯫ "ꯑꯥꯏꯁ ꯀ꯭ꯔꯤꯝ ꯆꯥꯔꯣꯏ, ꯉꯔꯥꯡ ꯑꯩ ꯅꯥꯏ꯫ ꯃꯃꯥ ꯌꯥꯝ ꯀꯞꯄꯤ꯫ ꯗꯣꯛꯇꯔꯅ ꯍꯤꯗꯥꯛ ꯀꯥꯞꯄꯗ ꯑꯩ ꯅꯥꯕꯗꯣ ꯑꯩꯈꯣꯏ ꯃꯃꯥꯅ ꯌꯦꯡꯉꯒ ꯀꯞꯄꯤ꯫" ꯃꯩꯔꯥꯕ ꯈꯪꯅ ꯅꯨꯡꯉꯥꯏꯔꯛꯇ꯭ꯔꯦ꯫ ꯃꯥꯅ ꯑꯥꯏꯁ ꯀ꯭ꯔꯤꯝ ꯄꯤꯖꯔꯝꯕꯗꯨꯅꯔꯥ ꯈꯜꯂꯛꯇꯨꯅ ꯍꯥꯏꯔꯛꯏ, "ꯊꯣꯏꯕꯤ, ꯃꯃꯥꯗꯣ ꯑꯩꯅ ꯌꯥꯝ ꯀꯞꯍꯜꯂꯦꯗꯅ ꯑꯗꯨꯗꯤ꯫" ꯊꯣꯏꯕꯤ ꯕꯂꯨꯟꯁꯇ ꯁꯥꯟꯅꯗꯨꯅ ꯌꯦꯡꯂꯝꯕ ꯃꯃꯤꯠꯇꯣ ꯃꯩꯔꯥꯕꯗ ꯌꯦꯡꯂꯛꯏ꯫ ꯃꯤ ꯈꯟꯈ꯭ꯔꯕ ꯑꯉꯥꯡ ꯃꯥꯅ ꯀꯔꯝꯅ ꯃꯩꯔꯥꯕꯗ ꯑꯁꯨꯛ ꯅꯛꯁꯤꯜꯂꯤꯕꯅꯣ ꯈꯪꯗꯦ꯫ ꯍꯥꯏꯅ ꯍꯥꯏꯅ ꯆꯤꯝꯕꯥꯜ ꯃꯆꯥꯗꯣ ꯄꯦꯊꯔꯞ ꯇꯧꯔꯛꯏ꯫ ꯀꯀꯥ, ꯑꯩ ꯌꯥꯝ ꯀꯤꯕꯅꯤ꯫ ꯃꯃꯥꯒ ꯑꯩꯒ ꯈꯛꯇꯪ ꯂꯩꯕꯗꯣ ꯀꯤꯖꯩ꯫ ꯑꯌꯨꯛꯇ ꯕꯣꯕꯣꯛ ꯄꯨꯄꯨ ꯂꯩꯔꯁꯨ ꯅꯨꯃꯤꯗꯥꯡꯗ ꯃꯃꯥ ꯈꯛꯇ ꯂꯩ꯫ ꯃꯩꯔꯥꯕ ꯃꯥꯏꯊꯣꯡ ꯂꯥꯡꯁꯤꯜꯂꯛꯏ꯫ ꯀꯔꯤꯒꯨꯝꯕ ꯑꯃ ꯈꯪꯅꯤꯡꯂꯛꯇꯨꯅ ꯃꯊꯧ ꯅꯠꯇꯦ ꯈꯪꯅ ꯈꯪꯅ ꯍꯪꯂꯛꯏ, "ꯄꯄꯥꯗꯤ ꯀꯗꯥꯏ ꯆꯠꯈꯤ?" ꯊꯣꯏꯕꯤ ꯄꯤꯁ꯭ꯔꯨ ꯃꯆꯥ ꯑꯅꯤꯗꯣ ꯈꯪꯁꯨꯛ ꯁꯨꯛꯇꯨꯅ ꯌꯦꯡꯂꯛꯏ꯫ ꯃꯥꯗꯤ ꯑꯐꯠꯇꯕꯅꯤ, ꯑꯩꯈꯣꯏ ꯄꯄꯥꯗꯤ ꯐꯠꯇꯕꯅꯤ꯫ ꯋꯥꯍꯩꯗꯨ ꯂꯧꯁꯤꯟꯐꯝ ꯈꯪꯗ꯭ꯔꯦ꯫ ꯑꯉꯥꯡꯒ ꯑꯣꯏꯕꯒ ꯋꯥꯔꯤ ꯋꯥꯈꯣꯡ ꯁꯦꯡꯅ ꯁꯦꯡꯅ ꯉꯥꯡꯗꯕ ꯊꯣꯏꯕꯤꯒꯤ ꯃꯔꯣꯜꯗꯨꯗ ꯒ꯭ꯌꯥꯟ ꯇꯥꯕ ꯋꯥꯔꯛꯏ ꯃꯩꯔꯥꯕ꯫ ꯃꯥꯁꯨ ꯐꯝꯂꯝꯕꯗꯒꯤ ꯇꯞꯅ ꯍꯧꯒꯠꯇꯨꯅ ꯃꯈꯨꯠ ꯇꯤꯡꯊꯣꯔꯛꯏ꯫ "ꯂꯥꯎ, ꯃꯄꯥꯟꯗ ꯀꯨꯏꯅ ꯂꯩꯅꯨ꯫ ꯉꯔꯥꯡꯁꯨ ꯅꯪ ꯃꯥꯡꯈ꯭ꯔꯦꯅ ꯊꯤꯔꯤꯗꯨꯅꯤ꯫ ꯄꯨꯄꯨ ꯂꯩꯍꯧꯏ ꯍꯥꯏꯗꯥꯏ? ꯀꯀꯥ ꯊꯤꯟꯕꯤꯔꯝꯃꯒꯦ ꯂꯥꯎ꯫" ꯊꯣꯏꯕꯤ ꯃꯀꯣꯛꯇꯨ ꯐꯠ ꯐꯠ ꯅꯣꯝꯂꯒ ꯆꯤꯌꯔꯗꯨꯗꯒꯤ ꯐꯟ ꯆꯣꯡꯊꯩ꯫ ꯃꯩꯔꯥꯕꯅ ꯈꯨꯠ ꯁꯝꯗꯨꯅ ꯍꯦꯛ ꯂꯩꯊꯣꯔꯛꯄꯒ ꯂꯤꯞꯇꯒꯤ ꯀꯨꯝꯊꯔꯒ ꯆꯪꯉꯛꯄ ꯔꯣꯀꯤꯒꯤ ꯈꯣꯡꯊꯥꯡꯅ ꯇꯥꯟ ꯆꯞ ꯆꯥꯏ꯫ ꯍꯧꯅꯔꯨꯕ ꯇꯧꯗ ꯃꯩꯔꯥꯕ ꯈꯣꯡꯊꯥꯡ ꯆꯞ ꯂꯦꯞꯄꯤ꯫ ꯃꯇꯥꯡ ꯑꯗꯨꯒ ꯆꯞ ꯆꯥꯅꯅ ꯐ꯭ꯂꯣꯔꯗꯨꯗ ꯊꯦꯠꯂꯤꯕ ꯄꯥꯛꯂꯕ ꯇꯤꯚꯤ ꯑꯗꯨꯗ ꯄ꯭ꯔꯦꯁ ꯃꯦꯗꯤꯌꯥꯅ ꯏꯀꯣꯏ ꯀꯣꯏꯁꯤꯜꯂꯒ ꯋꯥꯍꯪ ꯍꯪꯂꯤꯕ ꯁꯅꯥ ꯏꯕꯦꯝꯃ ꯆꯣꯡꯊꯣꯔꯛꯏ꯫ ꯃꯩꯔꯥꯕꯅ ꯈꯨꯠ ꯁꯝꯗꯨꯅ ꯂꯩꯔꯤꯕ ꯊꯣꯏꯕꯤ ꯃꯈꯨꯠꯇ ꯐꯠ ꯁꯠꯇꯣꯛꯏ꯫ ꯇꯤꯚꯤꯗ ꯃꯃꯥꯒꯤ ꯃꯁꯛ ꯊꯣꯛꯂꯛꯄꯗꯣ ꯌꯦꯡꯅ ꯌꯦꯡꯅ ꯃꯈꯨꯠ ꯃꯆꯥꯗꯨꯅ ꯇꯤꯚꯤꯗꯨꯗ ꯊꯤꯜꯂꯒ ꯋꯥꯍꯩ ꯑꯃ ꯍꯥꯏꯒꯦ ꯍꯦꯛ ꯇꯧꯕꯒ ꯔꯣꯀꯤ ꯇꯍꯥ ꯇꯍꯥ ꯆꯪꯁꯤꯜꯂꯛꯂꯒ ꯇꯤꯚꯤꯗ ꯊꯤꯜꯂꯤꯕ ꯊꯣꯏꯕꯤꯒꯤ ꯃꯈꯨꯠꯇꯣ ꯂꯥꯝꯂꯒ ꯁꯠ ꯆꯤꯡꯁꯤꯟꯗꯨꯅ ꯃꯥꯒꯤ ꯅꯥꯀꯟꯗ ꯊꯝꯃꯤ꯫ ꯑꯗꯨꯒ ꯇꯞꯂꯞ ꯍꯥꯏꯔꯛꯏ, ꯃꯥꯡꯗ ꯂꯦꯞꯂꯤꯕ ꯃꯩꯔꯥꯕꯗ ꯃꯨꯟꯅ ꯌꯦꯡꯂꯗꯨꯅ, "ꯆꯪꯉꯁꯤ ꯊꯣꯏꯕꯤ, ꯄꯄꯥ ꯅꯪꯕꯨ ꯊꯤꯔꯛꯄꯅꯤ꯫" ꯋꯥꯍꯩꯗꯨ ꯇꯥꯕꯗ ꯆꯨꯝꯗ꯭ꯔꯤꯡ ꯂꯦꯞꯂꯝꯕ ꯃꯩꯔꯥꯕꯗꯨ ꯊꯣꯏꯕꯤꯗ ꯈꯪꯌꯦꯡ ꯌꯦꯡꯂꯛꯏ꯫ ꯄꯨꯟꯁꯤꯒꯤ ꯅꯨꯡꯊꯤꯜ ꯃꯃꯩꯗ ꯅꯨꯃꯤꯠ ꯇꯥꯈ꯭ꯔꯕ ꯋꯥꯔꯤ꯫ ꯀꯥꯏꯅꯕ ꯍꯥꯏꯕ ꯅꯪ ꯑꯁꯦ ꯂꯩꯔꯝꯕꯅ ꯅꯨꯡꯁꯤꯕꯒꯤ ꯃꯒꯨꯟ ꯌꯥꯎꯔꯝꯕꯅꯤ꯫ ꯂꯣꯟꯅ ꯆꯠꯄ ꯂꯥꯏꯅꯥꯒꯨꯝ ꯊꯃꯣꯏꯒꯤ ꯀꯥꯆꯤꯟ ꯈꯨꯗꯤꯡꯗ ꯁꯟꯗꯣꯔꯛꯄ ꯂꯥꯏꯆꯠꯅ ꯀꯥꯍꯠꯂꯕ ꯊꯋꯥꯏ ꯑꯁꯦ ꯍꯤꯡꯂꯤꯕꯅꯤ ꯉꯁꯤꯁꯨ ꯍꯧꯈꯤꯕ ꯃꯥꯕꯨ ꯀꯣꯟꯗꯨꯅ꯫ ꯊꯩꯗꯣꯛꯇꯨꯅ ꯂꯥꯛꯏ ꯃꯩꯔꯥꯕ, ꯋꯥꯈꯜꯗ ꯋꯥꯍꯪ ꯀꯌꯥ ꯍꯪꯖꯩ, ꯄꯥꯎꯈꯨꯝ ꯄꯤꯅꯕ ꯃꯤꯗꯤ ꯂꯩꯔꯝꯗꯦ꯫ ꯔꯣꯀꯤ ꯑꯃꯗꯤ ꯁꯅꯥ ꯏꯕꯦꯝꯃ ꯂꯨꯍꯣꯡꯗ꯭ꯔꯤ ꯍꯥꯏꯕ ꯈꯪꯕꯅ ꯔꯣꯀꯤꯅ ꯍꯥꯏꯔꯤꯕꯗꯣ ꯊꯃꯣꯏ ꯌꯧꯅ ꯆꯪꯁꯤꯟꯈꯤꯗꯦ꯫ ꯑꯗꯨꯕꯨ ꯋꯥꯈꯜꯗꯗꯤ ꯈꯜꯂꯤ, ꯊꯣꯏꯕꯤꯁꯤꯕꯨ ꯇꯁꯦꯡꯅꯃꯛ ꯔꯣꯀꯤꯒꯤ ꯃꯆꯥ ꯑꯣꯏꯔꯤꯗ꯭ꯔꯥ? ꯑꯃꯔꯣꯝꯗꯅ ꯅꯨꯡꯁꯤꯕꯕꯨ ꯍꯨꯅꯤ ꯈꯪꯅ ꯈꯪꯅ ꯊꯛꯂꯨꯕ ꯑꯄꯪꯕ ꯊꯋꯥꯏ ꯀꯌꯥꯒꯤ ꯃꯔꯛꯇ ꯄꯨꯔꯅꯤꯃꯥꯒꯤ ꯊꯋꯥꯏꯁꯨ ꯑꯃꯅꯤ꯫ ꯄꯨꯔꯅꯤꯃꯥ ꯃꯤꯁꯤꯒꯤ ꯃꯇꯥꯡꯗ ꯏꯟꯚꯦꯁꯇꯤꯒꯦꯁꯟ ꯍꯧꯒꯗꯧꯔꯦ꯫ ꯅꯨꯄꯥꯗꯨ ꯑꯦꯌꯥꯔꯄꯣꯔꯠꯇꯒꯤ ꯂꯧꯈꯠꯇꯨꯅ ꯆꯨꯝꯗ꯭ꯔꯤꯡ ꯂꯥꯛꯏ ꯑꯣꯐꯤꯁꯇ꯫ ꯔꯨꯝ ꯑꯃꯒꯤ ꯃꯝꯁꯨꯛ ꯃꯝꯁꯨꯛꯄ ꯀꯥ ꯑꯗꯨꯗ ꯐꯝꯍꯜꯂꯤ꯫ ꯃꯅꯥꯛꯇꯒꯤ ꯂꯥꯞꯇꯛ ꯂꯥꯞꯇꯛ ꯏꯀꯣꯏ ꯀꯣꯏꯁꯤꯟꯗꯨꯅ ꯂꯩꯔꯤ ꯁꯕ ꯏꯟꯁꯄꯦꯛꯇꯔ ꯑꯃꯗꯤ ꯏꯟꯁꯄꯦꯛꯇꯔꯁꯤꯡ꯫ ꯁꯅꯥ ꯏꯕꯦꯝꯃ ꯄ꯭ꯔꯞ ꯄ꯭ꯔꯞ ꯆꯪꯁꯤꯜꯂꯛꯏ꯫ ꯌꯦꯞꯂꯤꯕ ꯅꯣꯡꯃꯩ ꯑꯗꯣ ꯐꯠ ꯁꯠꯇꯣꯛꯂꯒ ꯇꯦꯕꯜꯗ ꯊꯝꯃꯤ꯫ ꯅꯨꯄꯥꯗꯨꯒꯤ ꯃꯥꯌꯣꯛꯅꯕ ꯆꯤꯌꯔꯗꯨꯗ ꯐꯝꯊꯔꯛꯂꯒ ꯋꯥꯗꯤ ꯉꯥꯡꯗ ꯐꯅ ꯀꯨꯏꯅ ꯌꯦꯡꯗꯨꯅ ꯂꯩ꯫ ꯅꯨꯄꯥꯗꯨ ꯆꯨꯝꯅ ꯂꯩꯇꯦ, ꯁꯨꯠ ꯁꯨꯠ ꯇꯧꯗꯨꯅ ꯀꯞꯂꯤ꯫ ꯂꯥꯏꯖ ꯅꯥꯀꯟꯗꯒꯤ ꯇꯤꯁꯨ ꯕꯣꯛꯁꯇꯣ ꯇꯥꯞ ꯂꯧꯔꯒ ꯅꯨꯄꯥꯗꯨꯗ ꯏꯟꯁꯤꯜꯂꯤ, ꯑꯗꯨꯒ ꯇꯞꯂꯞ ꯍꯥꯏꯔꯛꯏ, "ꯀꯞꯄ ꯂꯣꯏꯔꯕ? ꯋꯥ ꯍꯪꯕ ꯌꯥꯔꯅꯤꯀꯣ?" ꯅꯨꯄꯥꯗꯨ ꯇꯤꯁꯨ ꯂꯧꯗꯨꯅ ꯃꯄꯤ ꯇꯩꯊꯣꯛꯂꯒ ꯂꯥꯏꯖꯗ ꯇꯨꯃꯤꯟ ꯌꯦꯡꯂꯛꯏ꯫ ꯃꯃꯤꯡ ꯃꯊꯥ ꯍꯥꯟꯅ ꯍꯪꯗꯦ ꯅꯨꯄꯤꯗꯣ꯫ ꯃꯈꯣꯏꯗ ꯏꯟꯐꯣꯔꯃꯦꯁꯟ ꯂꯩꯔꯁꯨ ꯍꯪꯐꯝꯗꯤ ꯊꯣꯛꯄꯅꯤ, ꯑꯗꯨꯕꯨ ꯃꯇꯝ ꯃꯥꯡꯅꯕꯅꯤ ꯈꯟꯗꯨꯅ ꯍꯥꯏꯔꯛꯏ, "ꯀꯔꯤꯒꯤꯅꯣ ꯄꯨꯔꯅꯤꯃꯥꯕꯨ ꯍꯥꯠꯂꯤꯁꯦ?" ꯅꯨꯄꯥꯗꯨ ꯇꯍꯥ ꯇꯍꯥ ꯌꯦꯡꯂꯛꯏ꯫ "ꯀꯔꯤꯅꯣ ꯍꯥꯏꯕꯤꯔꯤꯁꯦ? ꯄꯨꯔꯅꯤꯃꯥꯁꯦ ꯑꯩꯒꯤ ꯅꯨꯄꯤꯅꯤ, ꯑꯩꯒ ꯅꯨꯡꯁꯤꯅꯕ ꯅꯨꯄꯤꯅꯤ꯫ ꯑꯩꯅ ꯃꯥꯕꯨ ꯀꯔꯤꯒꯤ ꯍꯥꯠꯇꯣꯏꯅꯣ?" ꯂꯥꯏꯖ ꯃꯁꯥꯗꯨ ꯍꯥꯏꯐꯦꯠ ꯆꯪꯁꯤꯜꯂꯒ ꯇꯦꯕꯜꯗꯨꯗ ꯃꯈꯨꯠꯅ ꯉꯥꯛꯇꯨꯅ ꯃꯈꯥ ꯇꯥꯏ꯫ "ꯋꯥ ꯍꯪꯂꯤꯁꯦ ꯑꯩꯅꯅꯤ, ꯅꯪꯅ ꯄꯥꯎꯈꯨꯝ ꯄꯤꯗꯧꯅꯤ꯫ ꯑꯩꯉꯣꯟꯗ ꯑꯣꯟꯈꯠꯂꯒ ꯍꯪꯉꯨ ꯍꯥꯏꯕ ꯅꯠꯇꯦ꯫ ꯑꯁꯦꯡꯕꯅꯤ, ꯃꯇꯥꯡꯁꯤꯗ ꯑꯩ ꯀꯩꯁꯨ ꯈꯪꯖꯗꯦ꯫ ꯃꯥꯒ ꯑꯩꯒ ꯌꯥꯅꯗꯕꯁꯨ ꯂꯩꯈꯤꯗꯦ꯫ ꯉꯔꯥꯡꯁꯨ ꯅꯨꯃꯤꯗꯥꯡ ꯋꯥꯏ ꯍꯔꯥꯎ ꯍꯔꯥꯎ ꯋꯥꯔꯤ ꯁꯥꯟꯅꯔꯝꯕꯅꯤ꯫ ꯐꯣꯟ ꯊꯝꯅꯔ ꯃꯇꯨꯡꯗ ꯉꯥꯏꯍꯥꯛ ꯂꯩꯔꯒ ꯍꯣꯇꯦꯜꯗꯒꯤ ꯀꯣꯜ ꯇꯧꯔꯛꯂꯒ ꯃꯥꯒꯤ ꯄꯥꯎ ꯂꯥꯛꯏ꯫ ꯍꯧꯖꯤꯛ ꯐꯥꯎꯕ ꯏꯁꯥꯁꯦ ꯃꯪ ꯃꯪꯕꯒꯨꯝ ꯇꯧꯔꯤ, ꯊꯥꯖꯕ ꯉꯝꯗꯦ꯫" ꯂꯥꯏꯖ ꯆꯤꯝꯕꯥꯜꯗꯣ ꯍꯥꯏꯐꯦꯠ ꯎꯝꯁꯤꯜꯂꯒ ꯅꯥꯎꯕꯗ ꯌꯦꯡꯂꯛꯏ꯫ ꯅꯥꯎꯕꯁꯨ ꯍꯥꯏꯐꯦꯠ ꯆꯪꯁꯤꯜꯂꯒ ꯆꯤꯔꯣꯜ ꯇꯧꯔꯛꯏ꯫ "ꯑꯆꯨꯝꯕꯅꯤ ꯃꯦꯝ, ꯀꯣꯜ ꯔꯦꯀꯣꯔꯠ ꯌꯦꯡꯕꯗ ꯃꯈꯣꯏ ꯑꯅꯤꯒꯤ ꯍꯤꯁꯇ꯭ꯔꯤ ꯌꯥꯎꯏ꯫" ꯅꯨꯄꯤꯗꯨ ꯍꯥꯟꯅꯒꯨꯝ ꯑꯃꯨꯛ ꯆꯨꯝꯅ ꯂꯩꯔꯒ ꯍꯥꯏꯔꯛꯏ, ꯄꯨꯔꯅꯤꯃꯥ, ꯅꯈꯣꯏ ꯑꯅꯤ ꯃꯔꯤ ꯂꯩꯅꯕ ꯀꯌꯥꯝ ꯀꯨꯏꯔꯦ? ꯃꯥꯒ ꯅꯠꯇ꯭ꯔꯒꯅ ꯅꯪꯒ ꯌꯥꯅꯗꯕ ꯃꯤ ꯂꯩꯕ꯭ꯔꯥ?" "ꯆꯍꯤ 2 ꯐꯥꯔꯦ꯫ ꯏꯕꯥꯅꯤ ꯌꯥꯝꯅꯁꯨ ꯅꯨꯡꯁꯤꯅꯩ꯫ ꯃꯥ ꯌꯥꯝ ꯆꯝꯃꯤ꯫ ꯃꯥꯕꯨ ꯅꯨꯡꯁꯤꯗꯕ ꯃꯤ ꯂꯩꯇꯕꯅꯤ꯫ ꯑꯩꯒꯤꯁꯨ ꯌꯦꯛꯅꯕ ꯂꯩꯇꯦ꯫ ꯍꯣꯏ, ꯉꯥꯏꯍꯥꯛꯀꯤ ꯅꯨꯡꯉꯥꯏꯅꯗꯕ, ꯃꯔꯩ ꯌꯦꯠꯅꯕꯅꯤ꯫ ꯑꯗꯨꯝꯕ ꯈꯔ ꯂꯩꯔꯁꯨ ꯁꯤꯕ ꯅꯥꯕ ꯌꯧꯅ ꯌꯥꯅꯗꯕ ꯂꯩꯇꯦ꯫" ꯁꯅꯥ ꯏꯕꯦꯝꯃ ꯅꯨꯄꯥꯗꯨꯕꯨ ꯍꯟꯖꯤꯟ ꯍꯟꯖꯤꯟ ꯌꯥꯝꯅ ꯀꯨꯞꯅ ꯌꯦꯡꯂꯤ꯫ ꯑꯗꯨꯕꯨ ꯍꯥꯏꯔꯤꯕꯁꯤꯡꯗꯣ ꯁꯦꯝꯖꯤꯟ ꯁꯥꯖꯤꯟꯕ ꯃꯥꯟꯗꯕ ꯏꯍꯨꯜ ꯑꯃ ꯐꯥꯎꯔꯤꯕꯗꯣ ꯅꯥꯟꯊꯣꯛꯇꯨꯅ ꯆꯠꯄ ꯉꯝꯗꯕꯅ ꯆꯤꯡꯅꯕ ꯃꯤꯠꯌꯦꯡ ꯊꯥꯗꯣꯛꯂꯒ ꯈꯣꯟꯖꯦꯜꯗꯨ ꯇꯞꯊꯔꯞ ꯍꯥꯏꯔꯛꯏ, "ꯄꯨꯔꯅꯤꯃꯥ, ꯍꯞꯇꯥ 3ꯒꯤ ꯑꯉꯥꯡ ꯑꯃ ꯅꯥꯎꯄꯨꯔꯝꯃꯤ ꯍꯥꯏꯕꯗꯤ ꯅꯪ ꯈꯪꯕ ꯅꯠꯇ꯭ꯔꯥ?" ꯋꯥꯍꯩꯗꯨꯗ ꯅꯨꯄꯥꯗꯣ ꯌꯥꯝꯅ ꯉꯛꯅ ꯌꯦꯡꯂꯛꯏ꯫ ꯃꯥꯒꯤ ꯃꯤꯠꯌꯦꯡ ꯑꯗꯨꯗ ꯔꯨꯝꯗꯨꯗ ꯂꯩꯔꯤꯕ ꯃꯤꯌꯥꯝꯒꯤ ꯑꯦꯇꯦꯟꯁꯟ ꯅꯨꯄꯥꯗꯨꯗ ꯂꯥꯛꯏ꯫ ꯍꯥꯏꯅ ꯍꯥꯏꯅ ꯅꯨꯄꯥꯗꯨ ꯏꯉꯛ ꯉꯛꯅ ꯍꯥꯏꯔꯛꯏ, "ꯃꯦꯗꯥꯝ, ꯑꯩ ꯏꯟꯐꯔꯇꯥꯏꯜꯅꯤ꯫ ꯑꯉꯥꯡ ꯑꯣꯏꯍꯟꯕꯒꯤ ꯑꯣꯏꯊꯣꯛꯄꯗꯣ ꯑꯩꯉꯣꯟꯗ ꯄꯣꯁꯤꯕꯜ ꯑꯣꯏꯗ꯭ꯔꯦ꯫" ꯋꯥꯍꯩꯗꯨ ꯇꯥꯕꯗ ꯂꯥꯏꯖ ꯇꯥꯁꯤꯜꯂꯒ ꯇꯦꯕꯜꯗ ꯉꯥꯛꯂꯝꯕ ꯈꯨꯠꯁꯥ ꯑꯅꯤꯗꯣ ꯁꯠ ꯅꯥꯟꯊꯗꯨꯅ ꯅꯥꯎꯕꯗ ꯈꯪꯌꯦꯡ ꯌꯦꯡꯂꯛꯏ꯫ ꯏꯉꯥ ꯃꯇꯝ ꯂꯥꯛꯂꯦ, ꯈꯨꯟꯒꯤ ꯃꯆꯤ ꯈꯨꯗꯤꯡ ꯅꯣꯡꯃꯨꯅ ꯀꯣꯏꯄꯥꯏ ꯄꯥꯏ꯫ ꯂꯝꯕꯤꯒꯤ ꯆꯤꯗꯥꯏ ꯈꯨꯗꯤꯡ ꯒꯨꯜꯃꯣꯍꯣꯔ ꯂꯩꯔꯥꯡ ꯆꯕꯨꯜꯁꯤꯡ ꯇꯨꯝꯄꯛ ꯇꯨꯝꯄꯛ ꯆꯥꯏꯈꯥꯏꯗꯨꯅ ꯀꯦꯜꯍꯧꯔꯤ꯫ ꯆꯦꯔꯩ ꯍꯥꯏꯕꯤ ꯂꯩꯔꯥꯡꯅ ꯌꯨꯝꯒꯤ ꯊꯣꯡꯒꯥꯜ ꯈꯨꯗꯤꯡ ꯌꯥꯟꯊꯗꯨꯅ ꯁꯥꯠꯂꯤꯕ ꯏꯉꯥ ꯃꯥꯡꯃꯩꯒꯤ ꯅꯨꯃꯤꯗꯥꯡ ꯋꯥꯏꯔꯝ ꯑꯃ, ꯄꯣꯊꯥꯐꯝ ꯈꯪꯂꯛꯇ꯭ꯔꯕ ꯋꯥꯈꯜ ꯑꯗꯣ ꯀꯣꯟꯗꯨꯅ ꯂꯝꯕꯤꯒꯤ ꯁꯤꯗꯥꯏꯗ ꯂꯩꯕ ꯌꯨꯝ ꯑꯃꯒꯤ ꯊꯣꯡꯖꯤꯜꯗ ꯂꯦꯞꯇꯨꯅ ꯊꯣꯡꯗꯨ ꯍꯟꯖꯤꯟ ꯍꯟꯖꯤꯟ ꯊꯤꯜꯂꯔꯦ꯫ ꯆꯥꯛꯉꯟ ꯆꯥꯔꯒ ꯐꯃꯨꯡ ꯆꯪꯂꯨꯔꯕꯅꯤ꯫ ꯅꯣꯡꯂꯩ ꯈꯖꯤꯛ ꯂꯩꯕꯅ ꯃꯅꯤꯄꯨꯔꯒꯤ ꯃꯩꯁꯨ ꯃꯨꯠꯈꯤ꯫ ꯇꯦꯕꯜ ꯂꯦꯝ ꯑꯗꯣ ꯇꯞꯅ ꯄꯥꯏ꯫ ꯃꯩꯔꯤ ꯈꯖꯤꯛ ꯋꯥꯡꯈꯠꯇꯨꯅ ꯄꯥꯏꯔꯒ ꯊꯣꯡꯖꯤꯜ ꯇꯝꯅ ꯂꯥꯛꯏ꯫ ꯊꯣꯡꯗꯨ ꯍꯦꯛ ꯍꯥꯡꯕꯒ ꯇꯣꯟ ꯆꯞ ꯌꯨꯡꯅ ꯍꯥꯏꯔꯛꯏ, "ꯑꯊꯦꯡꯕꯁꯤꯗ ꯀꯩꯅꯣ ꯇꯧꯔꯛꯂꯤꯁꯤꯗꯤ?" ꯔꯣꯕꯔꯠ ꯃꯥꯒꯤ PA ꯑꯗꯨꯗ ꯏꯪꯒꯤꯠ ꯑꯃ ꯄꯤꯔꯝꯂꯒ ꯃꯤꯅꯒ ꯆꯪꯉꯛꯑꯣ ꯍꯥꯏꯗ꯭ꯔꯤꯉꯩ ꯐꯠ ꯆꯪꯁꯤꯟꯈ꯭ꯔꯦ꯫ ꯃꯇꯧꯗꯨꯗ ꯇꯣꯟ PAꯗꯨꯗ ꯌꯦꯡꯂꯛꯏ, ꯃꯤꯠꯌꯦꯡꯗꯨꯗ ꯈꯨꯝꯂꯛꯏ, "ꯑꯩꯈꯣꯏ ꯁꯥꯔꯁꯤ ꯉꯁꯤ ꯃꯤꯇꯤꯡꯗ ꯃꯔꯩ ꯈꯔ ꯌꯦꯠꯅꯔꯛꯄ, ꯄꯣꯊꯥꯐꯝ ꯈꯪꯗ꯭ꯔꯦ, ꯁꯤꯗ ꯆꯠꯁꯤꯅ ꯂꯥꯛꯄꯅꯤ꯫ ꯌꯥꯅꯤ, ꯍꯣꯔꯦꯟ ꯊꯦꯡꯖꯤꯜꯂꯛꯄꯒ ꯍꯟꯈꯤꯅꯕ ꯑꯩꯈꯣꯏ ꯃꯄꯥꯟꯗ ꯉꯥꯏꯖꯒꯦ꯫" ꯇꯣꯟ ꯈꯨꯝꯂꯝꯗ꯭ꯔꯦ꯫ ꯃꯥꯅ ꯂꯩꯔꯤꯕꯗꯣ ꯃꯌꯨꯝ ꯅꯠꯇꯦ꯫ ꯃꯊꯟꯇ ꯂꯩꯕ ꯑꯣꯏꯕꯅꯁꯨ ꯄꯨꯈ꯭ꯔꯣ ꯍꯥꯏꯗꯨꯅ ꯃꯔꯩ ꯌꯦꯠꯂꯨꯗ꯭ꯔꯦ꯫ ꯃꯥꯁꯨ ꯃꯀꯣꯛꯇꯃꯛ ꯅꯣꯝꯂꯝꯂꯒ ꯃꯅꯨꯡꯗ ꯆꯪꯂꯛꯏ꯫ ꯔꯣꯕꯔꯠꯇꯨ ꯃꯥꯒꯤ ꯍꯧꯅꯕ ꯋꯥꯊꯤ ꯉꯥꯡꯂꯛꯀꯗ꯭ꯔꯥ ꯈꯜꯂꯨꯕꯅꯤ꯫ ꯑꯗꯨꯕꯨ ꯇꯦꯟꯇꯛ ꯇꯧꯕ ꯁꯣꯐꯥꯗꯨꯗ ꯎꯞꯁꯤꯜꯂꯒ ꯍꯤꯞꯂꯝꯃꯤ꯫ ꯇꯣꯟ ꯍꯥꯏꯐꯦꯠ ꯌꯦꯡꯉꯤ, ꯆꯪꯁꯤꯟꯗꯦ꯫ ꯁꯣꯐꯥꯗꯨꯒꯤ ꯅꯥꯛꯇ ꯊꯥꯔꯤꯕ ꯐꯃꯨꯡꯗꯨꯗ ꯆꯪꯁꯤꯜꯂꯒ ꯐꯝꯂꯒ ꯔꯣꯕꯔꯠꯇ ꯌꯦꯡꯗꯨꯅ ꯂꯩ꯫ ꯅꯨꯄꯥꯗꯨꯁꯨ ꯎꯞꯇꯨꯅ ꯐꯅ ꯀꯨꯏꯅ ꯂꯩ꯫ ꯑꯗꯨꯝꯅ ꯉꯥꯏꯍꯥꯛ ꯂꯩꯔꯝꯂꯒ ꯃꯁꯥꯗꯣ ꯑꯃꯨꯛ ꯆꯦꯞꯊꯔꯛꯇꯨꯅ ꯍꯥꯏꯔꯛꯏ, "ꯑꯩ ꯈꯪꯉꯤ, ꯑꯩꯅ ꯆꯪꯁꯤꯜꯂꯨꯔꯤꯕ ꯃꯐꯝꯁꯤ ꯌꯥꯝꯅ ꯂꯥꯜꯂꯦ ꯍꯥꯏꯕ꯫" ꯈꯨꯝꯗꯦ ꯇꯣꯟꯗꯣ꯫ ꯔꯣꯕꯔꯠ ꯃꯈꯨꯠ ꯑꯅꯤꯅ ꯂꯨꯈꯝꯗ ꯉꯥꯛꯂꯒ ꯃꯈꯥ ꯇꯥꯏ, "ꯑꯗꯨꯕꯨ ꯑꯩ ꯑꯁꯨꯝꯅ ꯇꯧꯒꯦ ꯍꯥꯏꯗꯅ ꯄꯣꯂꯤꯇꯤꯛꯁ ꯌꯥꯎꯈꯤꯕꯗꯤ ꯅꯠꯇꯦ꯫ ꯑꯩꯅ ꯄꯥꯝꯕ ꯔꯥꯖꯅꯤꯇꯤꯗꯣ ꯑꯁꯦꯡꯕ, ꯑꯆꯨꯝꯕꯒꯤꯗꯃꯛ ꯂꯦꯞꯄ ꯔꯥꯖꯅꯤꯇꯤ ꯃꯈꯜ ꯑꯗꯨꯅꯤ꯫ ꯑꯗꯨꯕꯨ ꯔꯤꯌꯦꯂꯤꯇꯤ ꯍꯥꯏꯕꯗꯨ ꯂꯥꯛꯄꯗ ꯄꯣꯂꯤꯇꯤꯛꯁ ꯍꯥꯏꯕꯁꯤꯗꯤ ꯌꯥꯝꯅ ꯃꯣꯠꯄ, ꯂꯨꯈꯥꯀꯣꯝ ꯑꯃꯗꯒꯤ ꯇꯥꯗꯕ ꯃꯐꯝ ꯑꯃ ꯑꯣꯏꯔꯝꯕꯅꯤ꯫" ꯍꯧꯖꯤꯛꯇꯗ ꯇꯣꯟꯗꯣ ꯇꯞꯅ ꯈꯨꯝꯂꯛꯏ, "ꯂꯨꯈꯥꯀꯣꯝꯅꯤ ꯈꯪꯅ ꯈꯪꯅ ꯅꯊꯟꯗ ꯆꯣꯡꯊꯖꯈꯤꯕ ꯅꯠꯇ꯭ꯔꯅꯦ?" ꯔꯣꯕꯔꯠ ꯃꯀꯣꯛ ꯇꯞꯅ ꯅꯣꯝꯃꯤ꯫ "ꯈꯪꯅ ꯈꯪꯅ ꯆꯣꯡꯊꯖꯈꯤꯕꯅꯤ꯫ ꯃꯔꯝꯗꯤ ꯄꯣꯂꯤꯇꯤꯛꯁꯀꯤ ꯑꯁꯦꯡꯕ ꯃꯁꯛꯇꯣ ꯑꯃꯨꯛ ꯅꯧꯅ ꯄꯨꯔꯛꯅꯕ ꯈꯪꯅ ꯈꯪꯅ ꯑꯩꯅ ꯆꯣꯡꯊꯕꯅꯤ꯫ ꯑꯗꯨꯕꯨ ꯇꯣꯟ, ꯃꯁꯤꯗꯤ ꯑꯩꯅ ꯁꯦꯝꯗꯣꯛꯄ ꯌꯥꯗꯕ, ꯂꯥꯛꯁꯤꯟꯕ ꯉꯝꯗꯕ ꯁꯥꯊꯤꯕ ꯂꯥꯏꯅꯥ ꯑꯃ ꯑꯣꯏꯔꯝꯂꯦ꯫ ꯂꯥꯏꯅꯥ ꯑꯁꯤꯅ ꯑꯩꯁꯨ ꯅꯥꯈꯤꯕꯅ, ꯂꯥꯏꯅꯥ ꯑꯁꯤꯒꯤ ꯁꯤꯗ ꯍꯤꯗꯥꯛ ꯊꯤꯕꯒꯤ ꯃꯇꯝꯗꯁꯨ ꯍꯦꯜꯂꯝꯕꯅꯤ꯫" "ꯀꯔꯤꯒꯤ ꯍꯦꯟꯗꯣꯏꯅꯣ? ꯅꯁꯥꯅ ꯌꯥꯝꯅ ꯂꯩꯅꯤꯡꯕꯒꯤ ꯂꯩꯊꯖꯕꯅꯤ꯫ ꯀꯣꯝꯗꯨꯗꯒꯤ ꯀꯥꯈꯠꯄ ꯉꯝꯗ꯭ꯔꯕꯁꯨ, ꯃꯊꯛꯇ ꯂꯦꯞꯂꯒ ꯅꯈꯨꯠ ꯄꯥꯏꯗꯨꯅ ꯆꯤꯡꯈꯠꯄꯤꯅꯕ ꯅꯪꯒꯤ ꯃꯤ ꯋꯥꯠꯂꯣꯏ꯫ ꯅꯪꯅ ꯌꯥꯅ ꯀꯥꯖꯔꯛꯇꯕꯅꯤ꯫" ꯔꯣꯕꯔꯠ ꯁꯣꯔ ꯁꯥꯡꯅ ꯑꯃꯨꯛꯇꯪ ꯍꯣꯟꯊꯔꯒ ꯃꯀꯣꯛꯇꯣ ꯅꯥꯛ ꯌꯦꯠ ꯇꯞꯅ ꯍꯥꯏꯔꯛꯏ, "ꯂꯩꯇꯦ꯫ ꯑꯩꯅ ꯀꯥꯈꯠꯅꯤꯡꯂꯕꯁꯨ ꯑꯩꯒꯤ ꯊꯋꯥꯏꯁꯤꯅ ꯌꯥꯗꯦ꯫ ꯄꯣꯂꯤꯇꯤꯛꯁ ꯊꯥꯗꯣꯛꯄꯗ ꯑꯩ ꯁꯣꯔ ꯐꯥꯎꯕ ꯍꯣꯟꯕ ꯉꯝꯒꯗꯕ ꯃꯥꯟꯗꯦ꯫" ꯇꯣꯟ ꯈꯨꯝꯂꯨꯗ꯭ꯔꯦ꯫ ꯃꯥꯁꯨ ꯐꯃꯨꯡꯗꯨꯗ ꯍꯤꯞꯊꯔꯒ ꯃꯃꯥꯏꯗꯨ ꯅꯥꯀꯜ ꯑꯃꯔꯣꯝꯗ ꯆꯦꯞꯇꯨꯅ ꯂꯩꯈ꯭ꯔꯦ꯫ ꯔꯣꯕꯔꯠ ꯍꯤꯞꯂꯝꯕꯗꯒꯤ ꯍꯧꯒꯠꯂꯛꯏ꯫ ꯃꯁꯥꯗꯨ ꯆꯨꯝꯅ ꯐꯝꯂꯒ ꯇꯨꯡ ꯑꯣꯟꯁꯤꯟꯗꯨꯅ ꯍꯤꯞꯂꯤꯕ ꯇꯣꯟꯗ ꯌꯦꯡꯂꯛꯏ꯫ ꯅꯨꯄꯤꯗꯨ ꯇꯨꯝꯊꯈꯤꯕꯗꯤ ꯅꯠꯇꯦ, ꯃꯗꯨ ꯈꯪꯕꯅ ꯏꯇꯞ ꯇꯞꯅ ꯍꯥꯏꯔꯛꯏ, "ꯑꯩ ꯐꯠꯇꯦ꯫ ꯑꯩꯒꯤ ꯀꯥꯟꯅꯕꯒꯤꯗꯃꯛ ꯑꯩꯅ ꯀꯨꯞꯁꯤꯟꯈꯤꯕ ꯀ꯭ꯔꯥꯏꯝ ꯑꯃ ꯑꯅꯤ ꯅꯠꯇꯦ꯫ ꯆꯨꯝꯃꯤ, ꯅꯤꯡꯊꯦꯝ ꯑꯩꯒꯤ ꯃꯔꯨꯞꯅꯤ꯫ ꯅꯪꯕꯨ ꯅꯨꯡꯁꯤꯕꯒꯤꯗꯃꯛ ꯄꯣꯂꯤꯇꯤꯛꯁ ꯊꯥꯗꯣꯛꯄ ꯉꯝꯗ꯭ꯔꯕꯁꯨ, ꯅꯤꯡꯊꯦꯝꯒꯤ ꯃꯤꯆꯪꯗ ꯂꯩꯕꯒꯤ ꯑꯩꯕꯨ ꯄꯣꯂꯤꯇꯤꯛꯁ ꯊꯥꯗꯣꯛꯄ ꯇꯥꯔꯕꯗꯤ ꯃꯔꯨꯞꯀꯤꯗꯃꯛ ꯑꯩ ꯃꯗꯨ ꯐꯥꯎꯕ ꯉꯝꯒꯅꯤ꯫" ꯇꯣꯟ ꯈꯨꯝꯗꯦ, ꯑꯗꯨꯕꯨ ꯃꯥꯒꯤ ꯋꯥꯗꯣ ꯇꯥꯕꯗꯤ ꯇꯥꯔꯤ ꯈꯪꯕꯅ ꯔꯣꯕꯔꯠ ꯃꯈꯥ ꯇꯥꯔꯛꯏ, "ꯑꯗꯨꯕꯨ ꯑꯩ ꯑꯃꯗꯤ ꯑꯩꯒꯤ ꯄꯥꯔꯇꯤꯗ ꯂꯩꯕ ꯑꯇꯣꯞꯄ ꯃꯤꯅꯤꯁꯇꯔ ꯀꯌꯥꯅ ꯃꯥꯕꯨ ꯀꯟꯈꯠꯂꯨꯕ ꯃꯔꯝꯅ ꯉꯁꯤꯗꯤ ꯑꯣꯄꯣꯖꯤꯁꯟ ꯄꯥꯔꯇꯤꯅꯁꯨ ꯃꯈꯣꯏꯒꯤ ꯇꯥꯟꯖꯥ ꯑꯃ ꯅꯤꯔꯛꯂꯦ꯫ ꯃꯗꯨꯗꯤ ꯉꯔꯥꯡ ꯍꯣꯇꯦꯜ ꯁꯤꯔꯣꯏꯗ ꯅꯨꯄꯤ ꯑꯃ ꯁꯤꯗꯨꯅ ꯂꯩꯔꯝꯕꯗꯣ ꯁꯨꯁꯥꯏꯠꯅꯤ ꯍꯥꯏꯔꯁꯦ ꯍꯥꯏꯔꯛꯏ꯫" ꯇꯣꯟꯗꯣ ꯍꯧꯖꯤꯛꯇꯗ ꯐꯨꯛ ꯍꯧꯒꯠꯇꯨꯅ ꯌꯦꯡꯂꯛꯏ꯫ "ꯃꯗꯨ ꯅꯈꯣꯏꯅ ꯑꯌꯥꯕ ꯄꯤꯔꯝꯂꯕ? ꯅꯣꯏꯒꯤ ꯀꯥꯟꯅꯕꯒꯤꯗꯃꯛ ꯃꯔꯥꯜ ꯂꯩꯇꯕ ꯃꯤ ꯑꯃ ꯍꯥꯠꯂꯕꯁꯨ ꯅꯈꯣꯏ ꯌꯦꯡꯗꯨꯅ ꯂꯩꯔꯒꯦ ꯁꯤꯔꯥ?" ꯔꯣꯕꯔꯠ ꯃꯀꯣꯛ ꯇꯞꯅ ꯍꯥꯏꯔꯛꯏ, "ꯅꯠꯇꯦ ꯇꯣꯟ, ꯇꯞꯊꯈꯣ꯫ ꯑꯩꯈꯣꯏꯅ ꯌꯥꯗꯦ꯫ ꯑꯗꯨꯕꯨ ꯌꯥꯔꯨꯗꯕꯒꯤ ꯃꯔꯝꯗꯨꯅ ꯑꯩꯈꯣꯏꯅ ꯀꯨꯞꯁꯤꯟꯕ ꯀ꯭ꯔꯥꯏꯝꯁꯤꯡ ꯄꯨꯊꯣꯛꯇꯨꯅ ꯑꯃꯨꯛ ꯅꯩꯅꯔꯛꯄꯒꯤ ꯋꯥꯍꯩ ꯑꯃ ꯇꯧꯍꯧꯏ꯫ ꯑꯇꯩ ꯀ꯭ꯔꯥꯏꯝꯁꯤꯡꯗꯨ ꯑꯩ ꯍꯦꯟꯅ ꯈꯟꯖꯤꯜꯂꯨꯗꯦ꯫ ꯑꯗꯨꯕꯨ ꯅꯤꯡꯊꯦꯝꯗꯤ ꯑꯩꯒꯤ ꯃꯔꯨꯞꯅꯤ꯫ ꯑꯩ ꯃꯥꯒꯤꯗꯃꯛ ꯋꯥꯕꯅꯤ꯫ ꯑꯗꯨꯕꯨ ꯉꯔꯥꯡꯒꯤ ꯃꯔꯗꯔꯗꯣ ꯅꯤꯡꯊꯦꯝꯅ ꯇꯧꯔꯝꯂꯕꯗꯤ ꯑꯩ ꯃꯥꯕꯨ ꯀꯟꯈꯠꯂꯣꯏ꯫ ꯃꯥꯅ ꯅꯠꯇꯦ ꯍꯥꯏꯕꯁꯨ ꯈꯪꯏ꯫ ꯑꯗꯨꯕꯨ ꯑꯣꯄꯣꯖꯤꯁꯟꯒꯤ ꯃꯤꯅꯤꯁꯇꯔꯁꯤꯡꯅ ꯇꯥꯟꯖꯥ ꯂꯧꯗꯨꯅ ꯅꯤꯡꯊꯦꯝꯗ ꯇꯥꯏꯅꯔꯛꯂꯗꯤ ꯃꯗꯨ ꯈꯟꯕꯅꯤ꯫ ꯊꯧꯗꯣꯛꯁꯤꯅ ꯅꯤꯡꯊꯦꯝꯗ ꯄꯤꯔꯝꯒꯗꯕ ꯇ꯭ꯔꯣꯃꯥꯗꯣ ꯃꯨꯟꯅ ꯈꯪꯕ ꯑꯩꯅ ꯃꯥꯒꯤꯗꯃꯛ ꯋꯥꯕꯅꯤ꯫" ꯇꯣꯟ ꯋꯥꯔꯤꯗꯨ ꯃꯃꯩ ꯃꯀꯣꯛ ꯁꯝꯅꯔꯛꯇ꯭ꯔꯦ꯫ ꯇꯥꯔꯤꯕ ꯄꯥꯎꯁꯤꯡꯗꯨ ꯔꯤꯄꯣꯔꯇꯔ ꯑꯣꯏꯔꯨꯕ ꯃꯥꯗꯤ ꯌꯥꯝꯅ ꯀꯥꯟꯅꯈ꯭ꯔꯕ, ꯃꯅꯤꯄꯨꯔ ꯅꯤꯛꯍꯟꯕ ꯉꯝꯒꯗꯕ, ꯃꯥꯒꯤ ꯃꯃꯤꯡ ꯆꯠꯀꯗꯕ ꯄꯥꯎ ꯉꯥꯛꯇꯅꯤ꯫ ꯑꯗꯨꯕꯨ ꯃꯔꯨꯞꯁꯤꯡꯒꯤ ꯑꯁꯣꯏꯕꯗꯣ ꯄꯨꯊꯣꯛꯂꯒ ꯃꯥꯒꯤ ꯀꯔꯤ ꯇꯣꯡꯖꯕꯅꯣ ꯈꯜꯂꯤ꯫ ꯍꯥꯏꯅ ꯍꯥꯏꯅ ꯃꯥꯒꯤ ꯀꯉꯥꯎꯅꯔꯕ ꯃꯤꯠꯌꯦꯡ ꯑꯗꯣ ꯔꯣꯕꯔꯠ ꯍꯥꯏꯐꯦꯠ ꯌꯦꯡꯂꯝꯂꯒ ꯐꯝꯂꯝꯕꯗꯒꯤ ꯍꯧꯒꯠꯂꯛꯂꯦ꯫ ꯀꯥꯒꯤ ꯑꯀꯣꯏꯕꯗꯣ ꯍꯥꯏꯐꯦꯠ ꯂꯩꯗꯨꯅ ꯌꯦꯡꯂꯝꯂꯒ ꯍꯥꯏꯔꯛꯏ, "ꯅꯪꯒꯤꯁꯤ ꯆꯤꯛꯃꯜꯂꯤ꯫ ꯑꯊꯨꯕꯗ ꯑꯩ ꯅꯪꯒꯤ ꯂꯩꯐꯝ ꯁꯤꯜꯂꯛꯀꯦ꯫" ꯉꯁꯥꯏꯗꯒꯤ ꯆꯣꯔꯣꯜ ꯃꯌꯥꯝꯗꯣ ꯇꯨꯃꯤꯟ ꯇꯥꯔꯝꯕ ꯅꯨꯄꯤꯗꯣ ꯕ꯭ꯔꯪ ꯁꯥꯎꯒꯠꯂꯛꯏ꯫ ꯌꯥꯝꯅ ꯊꯨꯅ ꯆꯩꯔꯒꯦ ꯃꯇꯥꯒꯨꯝ ꯇꯣꯟ ꯆꯤꯝꯕꯥꯜꯗꯨ ꯍꯦꯛ ꯀꯥꯡꯕꯒ ꯔꯣꯕꯔꯠꯀꯤ ꯐꯣꯟꯗ ꯃꯦꯁꯦꯖ ꯑꯃ ꯂꯥꯛꯏ꯫ ꯊꯤꯟꯊꯗꯦ ꯅꯨꯄꯥꯗꯣ꯫ ꯆꯪꯗꯨꯅ ꯄ꯭ꯔꯞ ꯄ꯭ꯔꯞ ꯌꯦꯡꯉꯤ꯫ ꯀꯅꯥ ꯅꯠꯇꯦ, ꯃꯩꯔꯥꯕꯅꯤ꯫ ꯁꯤꯡꯖꯨ ꯁꯥꯔꯕ ꯒꯥꯔꯤ ꯑꯃ ꯂꯝꯕꯤꯒꯤ ꯃꯇꯥꯏ ꯑꯃꯗ ꯏꯍꯤꯡ ꯅꯥꯍꯤꯡ ꯁꯥꯔꯕ ꯍꯛꯆꯥꯡ ꯑꯃꯒꯤ ꯐꯣꯇꯣꯒ ꯑꯣꯏꯔꯝꯃꯤ꯫ ꯃꯈꯥꯗ ꯑꯁꯨꯝꯅ ꯏꯔꯝꯃꯤ, "ꯗꯣꯛꯇꯔ ꯏꯕꯣꯍꯜꯅꯤ꯫ ꯍꯤꯠ ꯑꯦꯟ ꯔꯟ ꯇꯧꯒꯦ ꯇꯧꯕꯗ ꯁꯣꯏꯈꯤꯗꯅ ꯑꯥꯏ ꯋꯤꯠꯅꯦꯁ ꯂꯩꯍꯧꯔꯦ꯫ ꯂꯣꯀꯦꯁꯟ ꯊꯥꯔꯛꯀꯦ꯫ ꯑꯦꯛꯁꯤꯗꯦꯟꯠ ꯍꯥꯏꯔꯒ ꯀꯣꯚꯔ ꯇꯧꯈ꯭ꯔꯣ꯫" ꯃꯦꯁꯦꯖꯇꯨ ꯄꯥꯕ ꯂꯣꯏꯔꯛꯄꯗ ꯔꯣꯕꯔꯠ ꯂꯋꯥꯏ ꯂꯦꯝꯐꯨꯗ ꯎꯇꯨꯞꯅ ꯊꯣꯝꯃꯛꯄꯒꯨꯝꯅ ꯆꯦꯅꯥ ꯐꯥꯎꯕ ꯃꯈꯩ ꯁꯥꯎꯅꯤꯡꯂꯦ꯫ ꯃꯦꯁꯦꯖꯇꯨ ꯕꯦꯛ ꯊꯣꯛ ꯆꯠꯂꯒ ꯈꯨꯗꯛꯇ ꯀꯣꯜ ꯇꯧꯏ꯫ ꯑꯁꯣꯝꯗꯅ ꯃꯩꯔꯥꯕꯅ ꯍꯦꯛ ꯄꯥꯏꯔꯛꯄꯒ ꯍꯦꯂꯣ ꯐꯥꯎꯕ ꯍꯥꯏꯕ ꯅꯪꯗ꯭ꯔꯤꯉꯩꯗ ꯈꯣꯟꯖꯦꯜꯗꯨ ꯍꯧꯅ ꯂꯥꯎꯏ, "ꯍꯩ, ꯃꯍꯥꯆꯟꯗꯥꯟ, ꯄꯥꯄꯤ ꯁꯤꯒꯩꯖꯟ! ꯑꯩꯅ ꯃꯤꯅꯤꯁꯇꯔ ꯑꯣꯏꯔꯤꯁꯦ ꯅꯪꯒꯤ ꯃꯤ ꯍꯥꯠꯄ ꯅꯨꯡꯉꯥꯏꯅꯕ꯭ꯔꯥ? ꯂꯩꯔꯝꯃꯨ ꯅꯪ, ꯉꯁꯤꯃꯛ ꯅꯪꯕꯨ ꯄꯨꯂꯤꯁꯇ ꯁꯤꯟꯅꯕ ꯉꯝꯗ꯭ꯔꯕ ꯑꯩ ꯔꯣꯕꯔꯠ ꯅꯠꯇ꯭ꯔꯦ!" ꯍꯥꯏꯅ ꯍꯥꯏꯅ ꯉꯥꯡ ꯉꯥꯡꯗꯅ ꯊꯣꯔꯛꯂꯦ꯫ ꯑꯁꯣꯝꯗꯒꯤ ꯃꯩꯔꯥꯕꯅ ꯀꯩ ꯀꯩꯅꯣ ꯍꯥꯏꯔꯛꯂꯒ ꯐꯣꯟꯗꯨ ꯄꯨꯠ ꯃꯨꯊꯠꯈ꯭ꯔꯦ꯫ ꯔꯣꯕꯔꯠ ꯍꯦꯛ ꯊꯣꯛꯂꯛꯄꯒ ꯄꯤꯑꯦꯗꯨ ꯄ꯭ꯔꯞ ꯄ꯭ꯔꯞ ꯆꯦꯟꯁꯤꯜꯂꯛꯏ꯫ "ꯁꯥꯔ, ꯌꯨꯝ ꯍꯟꯕꯤꯗꯣꯏꯔꯥ?" ꯔꯣꯕꯔꯠ ꯁꯥꯎꯅꯤꯡꯕꯒꯤ ꯍꯧꯔꯛꯄ ꯏꯍꯨꯜꯗꯣ ꯇꯞꯅ ꯐꯥꯊꯗꯨꯅ ꯍꯥꯏꯔꯛꯏ, "ꯏꯝꯐꯥꯜ ꯋꯦꯁꯀꯤ ꯁꯤꯑꯥꯏꯗꯤ ꯑꯣꯐꯤꯁꯇ ꯊꯧ꯫ ꯃꯤ ꯍꯥꯠꯇꯣꯛꯑꯝꯃꯒ ꯀ꯭ꯔꯥꯏꯝ ꯏꯟꯚꯦꯁꯇꯤꯒꯦꯁꯟꯗ ꯃꯇꯦꯡ ꯄꯥꯡꯕ ꯆꯠꯈꯤꯕ ꯅꯨꯄꯥ ꯑꯃ ꯌꯥꯡꯂꯦꯟ ꯁꯔꯨ ꯁꯠꯂꯨꯁꯤ꯫" ꯄꯤꯑꯦꯗꯨ ꯏꯉꯥꯎ ꯉꯥꯎꯔꯦ, ꯑꯗꯨꯕꯨ ꯃꯥꯁꯨ ꯇꯤꯡꯉꯛ ꯇꯤꯡꯉꯛ ꯏꯟꯅꯔꯛꯏ꯫ ꯇꯣꯟꯁꯨ ꯍꯧꯒꯠꯂꯛꯂꯒ ꯊꯣꯡꯅꯥꯎꯗꯒꯤ ꯌꯦꯡꯍꯧꯏ꯫ ꯃꯀꯣꯛꯇꯣ ꯅꯥꯛ ꯌꯦꯠ ꯇꯞꯅ ꯍꯥꯏ, ꯋꯥꯈꯜꯗ ꯈꯜꯂꯤ, "ꯁꯦꯝꯗꯣꯛꯄ ꯉꯝꯂꯔꯣꯏꯗꯕ ꯑꯄꯥꯝꯕꯅꯤ꯫" ꯍꯥꯏꯕꯒ ꯇꯧꯕꯒ ꯃꯩꯔꯥꯕ ꯑꯅꯦꯛꯄ ꯇ꯭ꯔꯛ ꯑꯃꯅ ꯏꯕꯣꯍꯜꯕꯨ ꯍꯤꯠ ꯔꯟ ꯇꯧꯍꯜꯂꯝꯃꯒ ꯀ꯭ꯔꯥꯏꯝ ꯏꯟꯚꯦꯁꯇꯤꯒꯦꯁꯟꯗꯨꯗ ꯃꯇꯦꯡ ꯄꯥꯡꯂꯨꯅꯤ ꯍꯥꯏꯗꯨꯅ ꯂꯥꯛꯂꯦ꯫ ꯃꯥ ꯂꯥꯛꯄꯗ ꯗꯤꯄꯥꯔꯠꯃꯦꯟꯇ ꯂꯩꯔꯝꯕꯁꯤꯡꯗꯨꯅ ꯆꯞ ꯆꯞ ꯂꯦꯞꯇꯨꯅ ꯌꯦꯡꯅꯩ꯫ ꯃꯗꯨꯒ ꯃꯋꯥ ꯂꯧꯕꯤꯕ ꯅꯠꯇꯦ꯫ ꯑꯣꯐꯤꯁꯥꯔ ꯑꯆꯧꯕꯁꯤꯡꯗꯨꯒ ꯌꯥꯅꯕ ꯂꯩꯕꯅ ꯃꯨꯛꯇꯨꯅ ꯄ꯭ꯔꯞ ꯄ꯭ꯔꯞ ꯆꯪꯉꯛꯂꯦ꯫ ꯏꯟꯚꯦꯁꯇꯤꯒꯦꯁꯟ ꯔꯨꯝ ꯑꯗꯨꯒꯤ ꯃꯄꯥꯟꯗ ꯉꯥꯏꯍꯥꯛ ꯂꯦꯞꯇꯨꯅ ꯂꯩ꯫ ꯃꯅꯨꯡꯗ ꯂꯥꯏꯖ ꯑꯃꯗꯤ ꯅꯨꯄꯥ ꯑꯅꯤ ꯏꯀꯣꯏ ꯀꯣꯏꯅ ꯐꯝꯂꯤꯕꯗꯣ ꯌꯦꯡꯂꯝꯂꯒ ꯍꯥꯏꯔꯛꯏ, "ꯊꯣꯡꯁꯤ ꯍꯥꯡꯉꯨ, ꯌꯥꯏꯐꯕ꯫" ꯌꯥꯏꯐꯕꯁꯨ ꯍꯥꯏꯔꯤꯕꯗꯨꯃꯛ ꯇꯧꯏ꯫ ꯂꯥꯏꯖꯒꯤ ꯑꯌꯥꯕ ꯂꯧꯗꯅ ꯃꯅꯨꯡꯗ ꯒꯝ ꯒꯝ ꯆꯪꯁꯤꯜꯂꯛꯂꯦ꯫ ꯀꯣꯏꯅ ꯐꯝꯂꯤꯕ ꯑꯍꯨꯝꯗꯨꯒꯤ ꯅꯥꯛꯇ ꯂꯦꯞꯂꯒ ꯍꯥꯏꯔꯛꯏ, ꯅꯥꯎꯕꯗ ꯐꯂꯞ ꯌꯦꯡꯗꯨꯅ, "ꯅꯪꯅꯔ ꯃꯤ ꯍꯥꯠꯂꯦ ꯍꯥꯏꯔꯤꯁꯦ?" ꯅꯥꯎꯕ ꯇꯤꯡ ꯂꯥꯎꯏ꯫ ꯃꯁꯛꯇꯨꯒ ꯃꯨꯖꯥꯎ ꯆꯥꯎꯔꯒ ꯌꯥꯝꯅ ꯁꯥꯊꯤꯕ ꯑꯃ ꯑꯣꯏꯕꯗꯨꯗ ꯃꯩꯔꯥꯕꯗꯨ ꯆꯤꯡꯅꯔꯨꯕꯅꯤ꯫ ꯑꯗꯨꯕꯨ ꯅꯥꯎꯕꯒꯤ ꯃꯤꯠꯌꯦꯡꯗꯨꯗ ꯑꯃꯨꯛ ꯃꯈꯥ ꯇꯥꯔꯛꯏ, "ꯅꯠꯇꯕ꯭ꯔꯣ? ꯅꯠꯇ꯭ꯔꯗꯤ ꯐꯔꯦ꯫ ꯊꯤꯃꯟꯕꯗꯨꯗ ꯃꯤꯒ ꯍꯥꯠꯂꯝꯗꯧ ꯃꯥꯜꯂꯨꯔꯦ꯫" ꯁꯤ ꯍꯥꯏꯗꯨꯅ ꯆꯤꯌꯔ ꯑꯃ ꯐꯠ ꯆꯤꯡꯊꯣꯛꯂꯒ ꯐꯝꯂꯤꯕꯗꯣ ꯌꯥꯎꯔꯛꯏ꯫ ꯂꯥꯏꯖꯒ ꯇꯣꯏꯅ ꯆꯠꯃꯤꯟꯅꯔꯕꯅꯤ ꯈꯪꯅ ꯈꯪꯅ ꯎꯁꯤꯠꯇ꯭ꯔꯤꯕꯅꯤ ꯈꯟꯅ ꯅꯥꯎꯕꯗ ꯋꯥꯈꯜꯗ ꯇꯛꯁꯤ ꯁꯣꯜꯂꯤ꯫ "ꯉꯥꯎꯔꯤ ꯐꯩꯔꯤ ꯇꯧꯕ꯭ꯔꯥ ꯀꯩꯅꯣ? ꯃꯁꯤ ꯃꯀꯣꯛ ꯕꯦꯔꯥ ꯂꯩꯕ ꯃꯤꯅꯤꯗ꯫" ꯃꯩꯔꯥꯕꯅ ꯃꯥꯒꯤ ꯍꯦꯛ ꯅꯥꯀꯟꯗ ꯐꯝꯖꯤꯜꯂꯛꯄꯗꯣ ꯂꯥꯏꯖ ꯈꯧꯇꯛ ꯆꯥꯏ꯫ ꯑꯗꯨꯕꯨ SPꯒꯤ ꯑꯣꯔꯗꯔꯅ ꯑꯉꯥꯎꯕ ꯑꯗꯨꯕꯨ ꯄꯨꯁꯤꯜꯂꯛꯄꯁꯤꯗ ꯃꯥꯁꯨ ꯎꯄꯥꯏ ꯂꯩꯇ꯭ꯔꯦ꯫ ꯑꯗꯨꯃꯛꯄꯨ ꯃꯩꯔꯥꯕ ꯂꯥꯛꯂꯤꯕꯗꯣ ꯊꯋꯥꯏ ꯏꯁꯥ ꯁꯥꯗ ꯃꯥꯡꯗ ꯐꯝꯂꯤꯕ ꯅꯨꯄꯥꯗꯨꯗ ꯁꯥꯔꯝꯕ ꯋꯥꯔꯤ ꯃꯈꯥ ꯇꯥꯏ꯫ "ꯃꯈꯥ ꯍꯥꯏꯌꯨ꯫ ꯄꯨꯔꯅꯤꯃꯥꯒꯤ ꯐꯦꯃꯤꯂꯤ ꯕꯦꯛꯒ꯭ꯔꯥꯎꯟ ꯑꯃꯗꯤ ꯅꯪꯅ ꯈꯪꯕ ꯃꯥꯒꯤ ꯐꯦꯃꯤꯂꯤꯒꯤ ꯔꯥꯏꯚꯦꯜꯔꯤ ꯂꯩꯕ ꯃꯤꯁꯤꯡ꯫" ꯅꯨꯄꯥꯗꯨ ꯃꯀꯣꯛ ꯇꯞꯅ ꯍꯥꯏ, "ꯑꯗꯨꯝꯕꯗꯤ ꯅꯣꯡꯃꯇ ꯄꯨꯔꯅꯤꯃꯥꯅ ꯄꯟꯗꯦ꯫ ꯑꯗꯨꯒ ꯃꯣꯏꯒꯤ ꯐꯦꯃꯤꯂꯤꯁꯨ ꯏꯆꯝ ꯆꯝꯕ ꯐꯦꯃꯤꯂꯤꯅꯤ꯫ ꯀ꯭ꯔꯤꯃꯤꯅꯦꯜ ꯍꯤꯁꯇ꯭ꯔꯤ ꯅꯠꯇ꯭ꯔꯒꯅ ꯀ꯭ꯔꯥꯏꯝ ꯑꯃꯠꯇ ꯆꯦꯟꯅꯕ ꯏꯃꯨꯡ ꯅꯠꯇꯦ꯫ ꯄꯨꯔꯅꯤꯃꯥꯒꯤ ꯕꯕꯥꯗꯣ ꯃꯗ꯭ꯔꯥꯁ ꯔꯦꯖꯤꯃꯦꯟꯗ ꯂꯩꯔꯝꯃꯤ꯫ ꯑꯥꯔꯃꯤ ꯑꯣꯐꯤꯁꯔ ꯑꯃꯒꯤ ꯗ꯭ꯔꯥꯏꯚꯔ ꯑꯣꯏꯔꯝꯃꯤ꯫ ꯃꯣꯏꯒꯤ ꯐꯦꯃꯤꯂꯤ ꯌꯥꯝ ꯅꯣꯕꯜ ꯑꯣꯏꯕꯅꯤ꯫" ꯋꯥꯍꯩꯗꯨꯗ ꯂꯥꯏꯖ ꯋꯥꯈꯜ ꯑꯃ ꯂꯥꯛꯏ꯫ ꯑꯗꯨꯕꯨ ꯃꯩꯔꯥꯕꯗꯤ ꯅꯨꯄꯥꯗꯨꯗ ꯌꯦꯡꯕ ꯂꯦꯞꯇꯦ, ꯉꯥꯏꯍꯥꯛ ꯃꯨꯟꯅ ꯌꯦꯡꯂꯝꯃꯤ꯫ ꯑꯗꯨꯒ ꯂꯥꯏꯖꯅ ꯋꯥ ꯍꯪꯒꯦ ꯍꯥꯏꯗꯨꯅ ꯁꯦꯝ ꯁꯥꯕꯒ ꯃꯈꯣꯏꯗ ꯑꯣꯟꯁꯤꯜꯂꯤꯕ ꯀꯦꯃꯦꯔꯥꯗꯣ ꯍꯨꯠ ꯂꯩꯊꯣꯛꯈꯤ ꯃꯩꯔꯥꯕ꯫ ꯈꯨꯗꯛꯀꯤ ꯃꯇꯧ ꯑꯣꯏꯕꯗꯨꯗ ꯀꯅꯥꯅꯁꯨ ꯈꯥꯝꯕ ꯉꯝꯍꯧꯗꯦ꯫ ꯂꯥꯏꯖꯒꯤ ꯁꯝ ꯃꯔꯨ ꯈꯔ ꯈꯣꯝꯒꯠꯇꯨꯅ ꯁꯝꯕꯨꯜ ꯃꯆꯥ ꯑꯃ ꯄꯨꯜꯂꯤꯕ ꯃꯆꯤꯟ ꯇꯨꯝꯂꯕ ꯎꯅ ꯏꯠꯇꯨꯅ ꯁꯥꯕ ꯁꯝꯐꯥꯕꯤ ꯑꯗꯣ ꯇꯥꯞ ꯁꯠꯂꯒ ꯅꯨꯄꯥꯗꯨꯒꯤ ꯃꯈꯨꯠ ꯑꯗꯨ ꯇꯦꯕꯜꯗ ꯄꯥꯟꯅꯅ ꯌꯨꯡꯁꯤꯜꯂꯤ꯫ ꯆꯩꯅꯥꯗꯨꯗ ꯈꯥꯡꯕ ꯉꯝꯗ ꯅꯨꯄꯥꯗꯣ ꯈꯣꯟꯖꯦꯜ ꯍꯧꯅ ꯂꯥꯎꯔꯛꯂꯦ꯫ ꯃꯇꯧꯗꯨꯗ ꯂꯥꯏꯖ ꯐꯝꯂꯝꯕꯗꯒꯤ ꯁꯥꯎꯅ ꯍꯧꯒꯠꯂꯤ꯫ "ꯀꯩꯅꯣ ꯇꯧꯔꯤꯁꯦ? ꯃꯁꯤ ꯏꯟꯇꯔꯣꯒꯦꯁꯟ ꯔꯨꯝꯅꯤ ꯈꯪꯗꯕ꯭ꯔꯥ? ꯃꯐꯝ ꯈꯨꯗꯤꯡ ꯀꯦꯃꯦꯔꯥ ꯂꯩ꯫" ꯃꯩꯔꯥꯕ ꯊꯤꯜꯂꯝꯕ ꯁꯝꯐꯥꯕꯤꯗꯣ ꯅꯨꯄꯥꯗꯨꯒꯤ ꯃꯈꯨꯠꯇꯒꯤ ꯑꯃꯨꯛ ꯁꯠꯂꯤ, ꯑꯗꯨꯒ ꯇꯞꯂꯞ ꯍꯥꯏꯔꯛꯏ, "ꯑꯗꯨꯒꯤ ꯏꯟꯚꯦꯁꯇꯤꯒꯦꯁꯟ ꯈꯨꯇꯧꯗꯨꯗ ꯃꯔꯣꯜ ꯆꯨꯝꯒꯗꯕ ꯅꯨꯄꯥ ꯅꯠꯇꯦ꯫ ꯅꯪ ꯇꯨꯃꯤꯟ ꯂꯩꯌꯨ꯫" ꯁꯤ ꯍꯥꯏꯔꯒ ꯅꯨꯄꯥꯗꯨꯒꯤ ꯅꯥꯛꯇ ꯄ꯭ꯔꯕꯞ ꯆꯪꯁꯤꯜꯂꯤ꯫ ꯑꯗꯨꯒ ꯂꯥꯏꯖꯗꯒꯤ ꯃꯨꯜꯂꯛꯄ ꯃꯆꯤꯟ ꯇꯨꯝꯕ ꯃꯣꯔꯦ ꯁꯝꯐꯥꯕꯤ ꯑꯗꯨꯅ ꯈꯧꯔꯤꯗ ꯊꯤꯟꯕꯣꯏ ꯊꯝꯕꯣꯏ ꯇꯧꯗꯨꯅ ꯍꯥꯏꯔꯛꯏ, "ꯄꯨꯔꯅꯤꯃꯥ ꯀꯅꯥꯅ ꯍꯥꯠꯂꯤ? ꯅꯪꯒꯤ ꯍꯣꯇꯦꯜꯒꯤ ꯔꯨꯝꯗ ꯅꯨꯄꯤ ꯑꯃ ꯁꯤꯔꯝꯂꯒ, ꯑꯗꯨꯁꯨ ꯅꯪꯒꯤ ꯒꯔꯜꯐ꯭ꯔꯦꯟ꯫ ꯑꯗꯨꯒ ꯅꯪꯅ ꯁ꯭ꯋꯥꯏꯗ ꯚꯤꯛꯇꯤꯝ ꯀꯣꯁꯄ꯭ꯂꯦ ꯇꯧꯕ ꯌꯥꯕ꯭ꯔꯥ? ꯍꯥꯏꯌꯨ, ꯄꯨꯔꯅꯤꯃꯥ ꯀꯅꯥꯅ ꯍꯥꯠꯂꯤ?" ꯅꯨꯄꯥꯗꯨ ꯀꯤꯕꯅ ꯃꯁꯥ ꯅꯤꯛꯂꯦ꯫ ꯁꯝꯐꯥꯕꯤ ꯑꯗꯨꯒꯤ ꯇꯨꯝꯂꯕ ꯃꯆꯤꯟꯗꯨꯅ ꯈꯧꯔꯤꯗ ꯂꯩꯕꯗꯣ ꯇꯧꯐꯝ ꯈꯪꯗ ꯀꯤꯔꯨꯞ ꯀꯤꯔꯨꯞ ꯌꯦꯡꯂꯒ ꯀꯤꯅ ꯍꯥꯏꯔꯛꯏ, "ꯑꯩ ꯈꯪꯗꯦ꯫ ꯑꯩ ꯄꯨꯔꯅꯤꯃꯥꯒ ꯄꯥꯎ ꯐꯥꯎꯅꯗꯕ ꯀꯨꯏꯔꯦ꯫ ꯉꯔꯥꯡ ꯈꯛꯇꯅꯤ ꯃꯥꯅ ꯀꯣꯜ ꯇꯧꯔꯛꯄ꯫ ꯍꯟꯗꯛ ꯊꯥ ꯑꯃꯅꯤꯁꯤ ꯄꯨꯔꯅꯤꯃꯥ ꯆꯦꯟꯖ ꯌꯥꯝ ꯂꯩ꯫ ꯑꯩꯕꯨ ꯏꯒꯅꯣꯔ ꯌꯥꯝ ꯇꯧꯏ꯫ ꯑꯗꯨꯅ ꯑꯩ ꯇꯁꯦꯡꯅ ꯈꯪꯗꯕꯅꯤ꯫ ꯅꯪꯒ ꯄꯥꯎ ꯐꯥꯎꯅꯗ꯭ꯔꯒ ꯅꯪꯒꯤ ꯍꯣꯇꯦꯜꯗ ꯂꯩꯔꯝꯃꯤꯁꯦ ꯀꯩꯒꯤꯅꯣ? ꯃꯥꯅ ꯆꯦꯛ ꯏꯟ ꯇꯧꯈꯤꯕꯗ ꯅꯪꯒꯤ ꯁ꯭ꯇꯥꯐꯁꯤꯡꯅ ꯅꯪꯉꯣꯟꯗ ꯄꯥꯎ ꯂꯥꯛꯇꯦ ꯍꯥꯏꯕꯗꯤ ꯌꯥꯔꯣꯏ꯫" ꯅꯨꯄꯥꯗꯨ ꯄꯥꯈꯠꯅ ꯑꯗꯨꯃꯛ ꯈꯨꯝꯃꯤ꯫ "ꯑꯩꯉꯣꯟꯗ ꯀꯣꯜ ꯇꯧꯔꯛꯏ꯫ ꯑꯩꯅꯁꯨ ꯐꯖꯅ ꯂꯩꯍꯜꯂꯨ, ꯃꯥꯒꯤ ꯑꯋꯥꯠ ꯑꯄꯥ ꯍꯪꯂꯒ ꯑꯩ ꯂꯥꯛꯄ ꯐꯥꯎ ꯊꯅꯝꯃꯨ ꯍꯥꯏꯈꯤ꯫ ꯑꯩꯁꯨ ꯊꯣꯛꯂꯛꯑꯒ ꯊꯦꯝꯂꯒꯦ ꯈꯟꯕꯗꯒꯤ ꯑꯩꯒꯤ ꯃꯤꯇꯤꯡ ꯂꯣꯏꯕ ꯉꯥꯏꯕꯅꯤ꯫ ꯑꯩ ꯇꯁꯦꯡꯅ ꯈꯪꯗꯕꯅꯤ꯫" ꯃꯩꯔꯥꯕꯗꯨ ꯏ ꯀꯥꯕꯅ ꯂꯣꯏꯔꯦ꯫ ꯀꯦꯃꯦꯔꯥ ꯃꯌꯥꯝ ꯃꯔꯛꯇꯨꯗ ꯊꯣꯛ ꯍꯥꯠꯇꯣꯛꯂꯨꯕꯁꯨ ꯌꯥꯗ, ꯃꯀꯣꯛꯇꯨ ꯄꯥꯏꯗꯨꯅ ꯂꯥꯛꯇꯅ ꯏꯟꯈꯤ꯫ ꯂꯥꯏꯖꯗꯤ ꯃꯩꯔꯥꯕꯒꯤ ꯃꯆꯤꯡꯗꯨ ꯈꯪꯕꯅ ꯃꯃꯤꯠ ꯎꯏꯁꯤꯜꯂꯒ ꯂꯩꯔꯦ꯫ ꯅꯥꯎꯕꯗꯨ ꯄ꯭ꯔꯞ ꯄ꯭ꯔꯞ ꯆꯪꯁꯤꯜꯂꯒ ꯂꯩꯃꯥꯏꯗ ꯇꯥꯔꯤꯕ ꯅꯨꯄꯥꯗꯣ ꯆꯤꯡꯈꯠꯂꯤ꯫ ꯑꯗꯨꯒ ꯇꯨꯃꯤꯟ ꯂꯦꯞꯇꯨꯅ ꯂꯩꯔꯤꯕ ꯌꯥꯏꯐꯕꯗ ꯇꯞꯂꯞ ꯍꯥꯏꯔꯛꯏ꯫ "ꯅꯪꯒꯤ ꯕꯣꯁꯂꯁꯦ ꯌꯥꯝ ꯊꯨꯅ ꯄꯨꯈ꯭ꯔꯣ ꯆꯠꯂꯣ꯫ ꯀ꯭ꯔꯥꯏꯝ ꯏꯟꯚꯦꯁꯇꯤꯒꯦꯁꯟ ꯗꯤꯄꯥꯔꯠꯃꯦꯟꯠꯁꯤꯗ ꯌꯥꯝ ꯎꯁꯤꯠꯇꯕ ꯃꯥꯜꯂꯤ꯫" ꯌꯥꯏꯐꯕꯗꯤ ꯋꯥ ꯉꯥꯡꯗꯦ꯫ ꯂꯤꯠꯂꯤꯕ ꯑꯃꯨꯕ ꯀꯣꯠꯇꯨꯗꯒꯤ ꯃꯃꯥꯏ ꯅꯥꯀꯜ ꯑꯃ ꯐꯠ ꯍꯥꯏꯗꯣꯛꯂꯒ ꯌꯦꯞꯂꯤꯕ ꯅꯣꯡꯃꯩꯗꯨ ꯎꯠꯁꯤꯜꯂꯤ꯫ ꯅꯥꯎꯕꯁꯨ ꯃꯈꯥ ꯇꯥꯗ ꯁꯨꯒꯠꯇꯨꯅ ꯌꯦꯡꯂꯛꯏ꯫ ꯐꯅ ꯀꯨꯏꯅ ꯇꯨꯃꯤꯟ ꯇꯨꯃꯤꯟ ꯂꯦꯞꯂꯝꯂꯒ ꯃꯩꯔꯥꯕ ꯂꯥꯏꯖꯗ ꯐꯠ ꯌꯦꯡꯂꯛꯏ꯫ "ꯃꯦꯗꯥꯝ, ꯀ꯭ꯔꯥꯏꯝ ꯁꯤꯟ ꯐꯥꯎ ꯆꯠꯃꯤꯟꯅꯁꯤ꯫" ꯂꯥꯏꯖꯗꯨ ꯈꯣꯏꯗꯧꯗꯤ ꯊꯤꯠꯂꯕꯅꯤ, ꯑꯗꯨꯕꯨ SPꯒꯤ ꯑꯣꯔꯗꯔ ꯅꯤꯡꯁꯤꯡꯂꯨꯕꯗ ꯁꯣꯔ ꯇꯞꯅ ꯍꯣꯟꯊꯔꯒ ꯍꯥꯏꯔꯛꯏ, ꯃꯤꯠꯌꯦꯡꯗꯨꯅ ꯅꯥꯎꯕꯗꯅꯤ꯫ "ꯅꯥꯎꯕ, ꯇꯥꯃꯣ ꯔꯥꯖꯦꯟꯗꯨ ꯌꯨꯝꯗ ꯍꯜꯍꯟꯈ꯭ꯔꯣ, ꯒꯥꯔꯤꯁꯦ ꯅꯪ ꯊꯧꯔꯛꯑꯣ꯫" ꯁꯤ ꯍꯥꯏꯔꯝꯂꯒ ꯂꯥꯏꯖ ꯃꯥꯡ ꯊꯥꯗꯨꯅ ꯆꯠꯈ꯭ꯔꯦ꯫ ꯃꯩꯔꯥꯕꯁꯨ ꯅꯨꯄꯥꯗꯨꯗ ꯐꯩꯔꯞ ꯌꯦꯡꯉꯝꯃꯒ ꯅꯨꯄꯤꯗꯨꯒꯤ ꯇꯨꯡ ꯏꯜꯂꯤ꯫ ꯉꯥꯅꯨ ꯃꯃꯥ ꯆꯠꯈꯤꯕꯒ ꯃꯆꯥꯁꯤꯡꯅ ꯃꯔꯤ ꯃꯔꯤ ꯏꯟꯅꯕꯒꯨꯝ ꯃꯊꯪ ꯃꯊꯪ ꯏꯟꯅꯔꯛꯂꯦ꯫ ꯑꯗꯨꯕꯨ ꯂꯥꯏꯕꯛꯅ ꯊꯤꯔꯤꯁꯨ ꯂꯥꯏꯖ ꯒꯥꯔꯤꯗ ꯍꯦꯛ ꯐꯝꯕꯒ ꯊꯣꯡꯗꯨ ꯐꯠ ꯍꯥꯡꯗꯣꯔꯛꯂꯒ ꯃꯩꯔꯥꯕ ꯆꯪꯁꯤꯟꯗꯨꯅ ꯐꯝꯂꯛꯏ꯫ ꯃꯗꯨꯒ ꯆꯞ ꯃꯥꯟꯅꯅ ꯄꯦꯁꯦꯟꯖꯔ ꯁꯤꯠꯇꯨꯗ ꯌꯥꯏꯐꯕ ꯆꯪꯁꯤꯜꯂꯒ ꯐꯝꯈꯤ꯫ ꯅꯥꯎꯕꯗꯨ ꯈꯥꯔꯞ ꯌꯦꯡꯂꯝꯂꯒ ꯂꯥꯏꯖꯗ ꯀꯔꯤꯅꯣ ꯇꯧꯔꯤꯁꯦ ꯍꯥꯏꯕꯒꯨꯝ ꯌꯦꯡꯂꯛꯏ꯫ ꯁꯅꯥ ꯏꯕꯦꯝꯃ ꯑꯣꯟꯁꯤꯟꯅꯕ ꯇꯜꯂꯛꯇꯨꯅ ꯊꯧꯔꯣ ꯍꯥꯏꯕꯒꯨꯝ ꯃꯀꯣꯛꯇꯣ ꯇꯞꯅ ꯏꯟꯗꯨꯅ ꯏꯪꯒꯤꯠ ꯇꯧꯈꯤ꯫ ꯒꯥꯔꯤꯗꯨ ꯁ꯭ꯇꯥꯔꯠ ꯇꯧꯗꯨꯅ ꯊꯧꯔꯛꯂꯐꯥꯎ ꯑꯅꯤꯗꯨ ꯋꯥ ꯉꯥꯡꯅꯗꯦ꯫ SPꯅꯗꯤ ꯀꯣꯑꯣꯄꯔꯦꯁꯟ ꯄꯤꯅꯧ, ꯑꯥꯏꯗꯤꯌꯥ ꯁꯤꯌꯔ ꯇꯧꯅꯧ ꯍꯥꯏꯕꯅꯤ꯫ ꯑꯗꯨꯕꯨ ꯃꯃꯥꯡꯁꯨ ꯃꯅꯤꯡꯁꯨ ꯋꯥ ꯂꯥꯟ ꯉꯥꯡꯗ ꯎꯟꯋꯥꯏꯃꯨꯛ ꯆꯤꯛꯂꯦ꯫ ꯇꯥꯟꯖꯥꯗꯨꯗ ꯃꯩꯔꯥꯕ ꯀꯔꯤꯅꯣꯃ ꯎꯔꯛꯂꯦ꯫ ꯃꯗꯨꯗꯤ ꯉꯁꯥꯏ ꯃꯥꯅ ꯅꯨꯄꯥꯗꯨꯒꯤ ꯃꯈꯨꯠꯇ ꯁꯝꯐꯥꯕꯤꯅ ꯊꯤꯟꯈꯤꯕꯗꯨꯗ ꯀꯥ ꯀꯥꯞꯊꯣꯔꯛꯄ ꯏ ꯈꯔ ꯂꯥꯏꯖꯒꯤ ꯉꯧꯔꯣꯛ ꯉꯧꯕ ꯐꯨꯔꯤꯠ ꯑꯗꯨꯗ ꯆꯣꯡꯈ꯭ꯔꯦ꯫ ꯈꯧꯔꯤ ꯇꯥꯔꯛꯄ ꯑꯗꯨꯋꯥꯏꯗ ꯏ ꯇꯩꯔꯤꯕꯗꯣ ꯃꯗꯨ ꯎꯕꯗ ꯃꯩꯔꯥꯕ ꯇꯞꯂꯞꯅ ꯍꯥꯏꯔꯛꯏ, "ꯐꯨꯔꯤꯠ ꯑꯦꯛꯁꯇ꯭ꯔꯥ ꯌꯥꯎꯗꯕ꯭ꯔꯣ? ꯅꯪꯗꯤ ꯑꯦꯛꯁꯇ꯭ꯔꯥ ꯌꯥꯝ ꯄꯨꯒꯟꯗꯦ꯫" ꯍꯧꯖꯤꯛꯐꯥꯎ ꯅꯤꯡꯁꯤꯡꯂꯝꯕꯗꯨꯗ ꯂꯥꯏꯖ ꯈꯔꯗꯤ ꯉꯛꯏ꯫ ꯃꯍꯧꯁꯥ ꯀ꯭ꯂꯥꯁ ꯆꯠꯄꯗ ꯐꯨꯔꯤꯠ ꯐꯤꯔꯣꯜ ꯑꯦꯛꯁꯇ꯭ꯔꯥ ꯄꯨꯕꯁꯦ ꯂꯥꯏꯖꯒꯤ ꯍꯩꯅꯕꯤꯅꯤ꯫ ꯍꯧꯈꯤꯕꯗ ꯆꯠꯈꯤꯒꯦ ꯇꯧꯕ ꯋꯥꯈꯜꯗꯣ ꯇꯥꯞ ꯈꯥꯝꯖꯤꯟꯈ꯭ꯔꯦ꯫ ꯈꯨꯝꯗꯦ꯫ ꯑꯗꯨꯕꯨ ꯃꯤꯒꯤ ꯏ ꯇꯩꯕ ꯐꯨꯔꯤꯠꯇꯣ ꯂꯤꯠꯂꯒ ꯀꯣꯏꯆꯠ ꯆꯠꯄꯗꯤ ꯍꯩꯅꯗꯕꯅ ꯂꯥꯏꯖ ꯃꯅꯤꯡꯒꯤ ꯁꯤꯠꯇꯨꯗ ꯇꯨꯡꯒꯤ ꯁꯤꯠ ꯑꯗꯨꯒ ꯑꯅꯤꯒꯤ ꯃꯔꯛꯇ ꯐꯤꯖꯪ ꯑꯣꯏꯔꯤꯕ ꯑꯉꯧꯕ ꯀꯔꯇꯦꯟꯗꯣ ꯁꯠ ꯈꯟꯖꯤꯜꯂꯤ꯫ ꯃꯃꯥꯡ ꯑꯃꯁꯨꯡ ꯇꯨꯡ ꯑꯅꯤꯒꯤ ꯃꯔꯛꯇ ꯑꯍꯣꯕ ꯃꯆꯦꯠ ꯑꯃꯠꯇ ꯂꯩꯇ꯭ꯔꯕꯗ ꯋꯥ ꯂꯥꯟ ꯉꯥꯡꯗ ꯂꯤꯠꯂꯝꯕ ꯐꯨꯔꯤꯠꯇꯣ ꯂꯧꯊꯣꯔꯛꯂꯦ꯫ ꯃꯥꯒꯤ ꯍꯦꯛ ꯅꯥꯀꯟꯗ ꯐꯝꯂꯤꯕ ꯃꯩꯔꯥꯕ ꯃꯃꯥꯏꯗꯣ ꯅꯥꯀꯜ ꯑꯃꯗ ꯇꯨꯃꯤꯟ ꯂꯩꯊꯣꯛꯇꯨꯅ ꯂꯩ꯫ ꯑꯗꯨꯕꯨ ꯃꯨꯁꯨꯛ ꯃꯨꯕ ꯒ꯭ꯂꯥꯁ ꯑꯗꯨꯗ ꯃꯄꯥꯜꯒꯤ ꯋꯥꯎꯔꯤ ꯋꯥꯎꯔꯤ ꯆꯪꯂꯛꯄ ꯃꯩꯉꯥꯜꯅ ꯊꯛꯆꯤꯜꯂꯕ ꯃꯤꯡꯁꯦꯜ ꯑꯗꯨꯗ ꯃꯌꯦꯛ ꯁꯦꯡꯅ ꯎꯏ꯫ ꯃꯗꯨꯗꯤ ꯂꯥꯏꯖꯒꯤ ꯄꯨꯛꯇ ꯁꯥꯡꯅ ꯐꯣꯠꯈꯤꯕꯒꯤ ꯗꯥꯛꯐꯝꯗꯣ꯫ ꯃꯩꯔꯥꯕ ꯑꯣꯟꯁꯤꯟꯗꯨꯅ ꯌꯦꯡꯂꯛꯇꯦ, ꯃꯤꯡꯁꯦꯜꯗꯨꯗ ꯌꯦꯡꯅ ꯌꯦꯡꯅ ꯍꯪꯉꯛꯏ, "ꯀꯔꯤꯒꯤ ꯗꯥꯛꯐꯝꯅꯣ ꯑꯗꯨꯛ ꯊꯤꯅ ꯐꯣꯠꯂꯤꯗꯤ?" ꯂꯥꯏꯖ ꯕꯦꯒꯇꯒꯤ ꯑꯉꯧꯕ ꯁꯔꯠ ꯑꯃ ꯂꯧꯊꯣꯔꯛꯂꯒ ꯐ꯭ꯔꯞ ꯐ꯭ꯔꯞ ꯂꯤꯠꯁꯤꯜꯂꯤ꯫ ꯍꯥꯟꯅꯒꯨꯝ ꯆꯨꯝꯗ꯭ꯔꯤꯡ ꯐꯝꯂꯒ ꯈꯨꯝꯂꯛꯏ, "ꯅꯨꯡ ꯂꯧꯊꯣꯛꯄꯒꯤ ꯑꯣꯄꯔꯦꯁꯟ ꯇꯧꯔꯨꯔꯦ꯫" ꯃꯩꯔꯥꯕ ꯍꯧꯖꯤꯛꯇꯗ ꯌꯦꯡꯂꯛꯏ꯫ "ꯅꯨꯡꯒꯤꯕꯨ ꯑꯗꯨꯛ ꯁꯥꯡꯅ ꯈꯥꯏꯕ꯭ꯔꯅꯦ?" ꯂꯥꯏꯖ ꯁꯨꯛꯇꯨꯅ ꯌꯦꯡꯂꯛꯏ꯫ "ꯅꯊꯧ ꯅꯠꯇꯕꯗ ꯅꯊꯧ ꯁꯥꯒꯅꯨ꯫ ꯑꯩꯒꯤ ꯁꯤꯅꯤꯌꯔ ꯑꯣꯐꯤꯁꯔꯒꯤ ꯑꯣꯔꯗꯔꯅ ꯑꯩꯅ ꯅꯪꯕꯨ ꯌꯥꯝ ꯋꯥꯅ ꯇꯣꯂꯔꯦꯠ ꯇꯧꯔꯤ ꯍꯥꯏꯕꯁꯦ ꯑꯟꯗꯔꯁꯇꯦꯟ ꯈꯔ ꯇꯧꯅꯁꯤ꯫" ꯄꯤꯁꯨꯝ ꯑꯅꯤꯗꯨ ꯐꯠ ꯏꯟꯈꯠꯂꯛꯂꯒ ꯇꯨꯃꯤꯟ ꯂꯩꯈ꯭ꯔꯦ ꯃꯩꯔꯥꯕ꯫ ꯏꯁꯧ ꯂꯥꯡꯅ ꯂꯥꯡꯅ ꯁꯤꯔꯣꯏ ꯍꯣꯇꯦꯜ ꯌꯧꯁꯤꯜꯂꯛꯂꯦ꯫ ꯃꯐꯝꯗꯣ ꯌꯧꯕꯗꯤ ꯅꯣꯡꯗꯨ ꯈꯔꯗꯤ ꯑꯗꯨꯝ ꯍꯩꯊꯔꯝꯃꯤ꯫ ꯌꯥꯏꯐꯕ ꯃꯈꯨꯠꯇ ꯄꯥꯏꯔꯛꯄ ꯁꯥꯇꯤꯟꯗꯣ ꯐꯠ ꯈꯟꯗꯣꯛꯂꯒ ꯄ꯭ꯔꯕꯞ ꯆꯦꯟꯊꯣꯔꯛꯂꯒ ꯃꯩꯔꯥꯕꯒꯤ ꯅꯥꯛꯇ ꯂꯥꯛꯂꯒ ꯊꯣꯡꯗꯣ ꯍꯥꯡꯉꯤ꯫ ꯃꯇꯧꯗꯨꯗ ꯃꯩꯔꯥꯕ ꯇꯞꯂꯞ ꯅꯣꯛꯂꯗꯨꯅ ꯍꯥꯏꯔꯝꯃꯤ, "ꯀꯔꯤꯅꯣ ꯌꯥꯏꯐꯕ? ꯍꯧꯅꯕ ꯈꯪꯗꯕ ꯇꯧꯒꯅꯨ꯫ ꯃꯦꯗꯥꯝ ꯌꯥꯎꯔꯤꯁꯤ ꯎꯗ꯭ꯔꯥ? ꯁꯥꯇꯤꯟꯗꯨ ꯃꯦꯗꯥꯝꯗ ꯇꯨꯞꯄꯨ꯫ ꯑꯩꯈꯣꯏꯗꯤ ꯆꯣꯠꯂꯁꯨ ꯌꯥꯏ꯫" ꯁꯤ ꯍꯥꯏꯗꯨꯅ ꯐꯠ ꯀꯨꯝꯊꯔꯒ ꯃꯥꯅ ꯍꯥꯟꯅ ꯆꯪꯈ꯭ꯔꯦ꯫ ꯌꯥꯏꯐꯕꯁꯨ ꯎꯄꯥꯏ ꯂꯩꯇ ꯂꯥꯏꯖꯔꯣꯝꯗ ꯂꯥꯛꯂꯒ ꯏꯇꯞ ꯇꯞꯅ ꯍꯥꯏꯔꯛꯏ, "ꯆꯪꯉꯁꯤ ꯃꯦꯗꯥꯝ, ꯑꯩꯈꯣꯏ ꯌꯥꯝꯕꯨꯡꯅ ꯃꯦꯗꯥꯝ ꯆꯣꯠꯅꯦꯌꯦ꯫" ꯅꯨꯄꯤꯗꯨ ꯃꯔꯩ ꯌꯦꯠꯂꯨꯗ꯭ꯔꯦ, ꯑꯗꯨꯕꯨ ꯐꯠ ꯀꯨꯝꯊꯔꯛꯂꯒ ꯃꯊꯟꯇ ꯁꯣꯜꯂꯤ, ꯂꯝꯕꯤꯕꯨ ꯊꯠꯄꯣ, ꯅꯣꯡꯃꯩꯕꯨ ꯅꯝꯕꯣ, ꯗꯞ ꯂꯤꯁꯤꯡ ꯑꯃ ꯇꯧꯔꯝꯃꯒ ꯖꯦꯟꯇꯜꯃꯦꯟ ꯑꯃꯨꯛ ꯁꯥꯈ꯭ꯔꯦ꯫ ꯃꯨꯔꯨꯝ ꯃꯨꯔꯨꯝ ꯁꯣꯟꯗꯨꯅ ꯂꯥꯏꯖꯁꯨ ꯃꯅꯨꯡꯗ ꯆꯪꯉꯛꯂꯦ꯫ ꯃꯩꯔꯥꯕ ꯍꯥꯟꯅ ꯒ꯭ꯔꯣꯡ ꯒ꯭ꯔꯣꯡ ꯆꯪꯁꯤꯟꯈꯤ, ꯂꯣꯏꯅꯔꯛꯄꯁꯤꯡꯗꯨꯁꯨ ꯊꯣꯡꯖꯤꯜꯗ ꯂꯩꯍꯧꯏ꯫ ꯂꯥꯏꯖ ꯇꯨꯡ ꯏꯟꯗꯨꯅ ꯆꯪꯉꯛꯂꯒ ꯑꯅꯤꯗꯨ ꯈꯛꯇ ꯀꯥ ꯑꯗꯨꯗ ꯏꯀꯣꯏ ꯀꯣꯏꯅ ꯌꯦꯡꯉꯤ꯫ ꯃꯩꯔꯥꯕꯒꯤ ꯑꯊꯧꯕ ꯃꯤꯠ ꯑꯅꯤꯗꯨꯅ ꯀꯥꯆꯤꯟ ꯀꯣꯌꯥ ꯀ꯭ꯔꯣꯛ ꯀ꯭ꯔꯣꯛ ꯑꯣꯠꯇꯨꯅ ꯌꯦꯡꯂꯤꯕꯗꯣ ꯂꯥꯏꯖꯁꯨ ꯀꯣꯏꯇꯥꯟ ꯇꯥꯟꯅꯗꯨꯅ ꯌꯦꯡꯉꯤ꯫ ꯋꯥꯍꯪ ꯑꯃꯗꯤ ꯍꯪꯅꯤꯡꯕꯅꯤ ꯁꯨꯗꯦꯁꯅꯥꯒꯤ ꯃꯔꯝꯗ꯫ ꯑꯗꯨꯕꯨ ꯆꯤꯝꯕꯥꯜꯗꯒꯤ ꯊꯣꯛꯄ ꯉꯝꯗ ꯑꯃꯨꯛ ꯎꯝꯁꯤꯟ ꯑꯃꯨꯛ ꯀꯥꯊꯣꯛ ꯇꯧꯗꯨꯅ ꯂꯩ꯫ ꯑꯗꯨꯕꯨ ꯃꯇꯧꯗꯣ ꯀꯗꯣꯝꯗꯒꯤ ꯎꯔꯝꯂꯤꯕꯅꯣ ꯈꯪꯗꯦ, ꯃꯩꯔꯥꯕ ꯁꯅꯥ ꯏꯕꯦꯝꯃꯗ ꯈꯪꯑꯣꯟ ꯑꯣꯟꯁꯤꯜꯂꯛꯏ꯫ "ꯑꯩꯉꯣꯟꯗ ꯀꯔꯤ ꯍꯥꯏꯅꯤꯡꯉꯤ?" ꯅꯨꯄꯤꯗꯨ ꯈꯨꯝꯗꯦ, ꯌꯦꯡꯕꯗꯃꯛ ꯌꯦꯡꯂꯛꯏ꯫ ꯃꯩꯔꯥꯕ ꯃꯁꯥꯗꯨ ꯂꯥꯏꯖꯔꯣꯝꯗ ꯄꯨꯔꯥ ꯂꯩꯁꯤꯜꯂꯛꯂꯒ ꯃꯈꯥ ꯇꯥꯏ꯫ "ꯅꯪꯅ ꯋꯥ ꯍꯥꯏꯅꯤꯡꯂꯗꯤ ꯆꯤꯝꯕꯥꯜ ꯃꯈꯥꯗꯣ ꯍꯦꯛ ꯍꯦꯛ ꯆꯤꯛꯄꯅꯤ꯫ ꯀꯔꯤ ꯍꯥꯏꯅꯤꯡꯕ ꯂꯩ?" ꯂꯥꯏꯖ ꯃꯤꯀꯨꯞ ꯈꯔꯗꯤ ꯇꯨꯃꯤꯟ ꯌꯦꯡꯗꯨꯅ ꯂꯩ꯫ ꯃꯩꯔꯥꯕꯅ ꯍꯥꯏꯔꯣ ꯇꯥꯔꯒꯦ ꯍꯥꯏꯕꯒꯨꯝ ꯁꯦꯝ ꯁꯥꯗꯨꯅ ꯂꯩꯔꯤꯕꯗꯣ, ꯃꯗꯨ ꯎꯕꯗ ꯋꯥꯍꯩ ꯊꯣꯛꯄ ꯉꯝꯗ ꯊꯣꯛ ꯑꯣꯟꯗꯨꯅ ꯍꯥꯏꯔꯛꯏ, "ꯄꯨꯔꯅꯤꯃꯥꯒꯤ ꯕꯣꯏꯐ꯭ꯔꯦꯟꯁꯤ ꯃꯔꯥꯜ ꯂꯩꯔꯝꯒꯗ꯭ꯔꯥꯅ ꯍꯪꯒꯦ ꯇꯧꯕꯅꯤ꯫" ꯄꯥꯛ ꯍꯦꯛ ꯈꯨꯝꯗꯦ ꯃꯩꯔꯥꯕ꯫ ꯑꯗꯨꯕꯨ ꯃꯁꯥꯗꯨ ꯂꯩꯊꯣꯛꯂꯒ ꯋꯥꯁꯔꯨꯝ ꯂꯣꯝꯗ ꯆꯪꯈꯤ꯫ ꯆꯠꯅ ꯆꯠꯅ ꯈꯨꯝꯂꯛꯏ, "ꯃꯥꯒꯤ ꯒꯔꯜꯐ꯭ꯔꯦꯟꯅꯤ꯫ ꯃꯥꯒꯤ ꯍꯣꯇꯦꯜꯗ ꯊꯣꯛꯄ ꯀ꯭ꯔꯥꯏꯝꯅꯤ꯫ ꯀꯃꯥꯏꯅ ꯃꯔꯥꯜ ꯂꯩꯔꯣꯏ? ꯃꯔꯥꯜ ꯑꯃꯗꯤ ꯂꯩꯔꯕꯅꯤ, ꯑꯗꯨꯕꯨ ꯃꯥꯅ ꯍꯥꯠꯄꯗꯤ ꯅꯠꯇꯦ꯫" ꯁꯤ ꯍꯥꯏꯗꯨꯅ ꯆꯞ ꯂꯦꯞꯂꯒ ꯂꯥꯏꯖꯗ ꯌꯦꯡꯂꯛꯏ꯫ ꯅꯨꯄꯤꯗꯨꯁꯨ ꯇꯞꯅ ꯈꯨꯝꯃꯤ, "ꯃꯔꯨ ꯑꯣꯏꯔꯤꯁꯦ ꯃꯤ ꯍꯥꯠꯄꯗꯨꯅꯤ꯫ ꯃꯗꯨꯅꯤ ꯀꯅꯥꯅꯣ ꯈꯪꯅꯤꯡꯂꯤꯁꯦ꯫" "ꯃꯗꯨ ꯅꯣꯏ ꯄꯨꯂꯤꯁ CIDꯒꯤ ꯃꯊꯧ ꯅꯠꯇ꯭ꯔꯣ? ꯅꯣꯏꯒꯤ ꯁ꯭ꯇꯦꯠ ꯐꯣꯔꯁꯁꯤꯡꯁꯤꯒꯤ ꯊꯥꯔꯦꯛꯅꯕ ꯈꯔꯗꯤ ꯂꯩ꯫ ꯑꯦꯛꯁꯀ꯭ꯌꯨꯁ ꯄꯤꯗꯧꯗ ꯍꯣꯠꯅ ꯂꯩꯕꯗꯣ꯫ ꯅꯍꯩ ꯋꯥꯡꯅ ꯋꯥꯡꯅ ꯇꯝꯃꯒ ꯆꯪꯉꯛꯂꯁꯨ ꯃꯅꯤꯄꯨꯔꯒꯤ ꯂꯣ ꯑꯦꯟ ꯑꯣꯔꯗꯔꯒꯤ ꯃꯑꯣꯡꯗ ꯍꯦꯛꯇ ꯌꯥꯎꯁꯤꯟꯈꯤꯕ꯫ ꯀ꯭ꯔꯥꯏꯝ ꯑꯃꯠꯇ ꯃꯃꯨꯠ ꯇꯥꯅ ꯁꯣꯜꯕ ꯇꯧꯕ ꯉꯝꯗꯕ꯫" ꯍꯧꯖꯤꯛꯇꯗ ꯅꯨꯄꯤꯗꯣ ꯁꯥꯎꯅꯤꯡꯅ ꯌꯦꯡꯂꯛꯏ꯫ "ꯑꯩꯈꯣꯏꯅ ꯀ꯭ꯔꯥꯏꯝ ꯁꯣꯜꯕ ꯇꯧꯕ ꯉꯝꯗꯕꯁꯤ ꯀꯅꯥꯒꯤ ꯃꯇꯦꯡꯅꯅꯣ? ꯍꯥꯏ ꯄ꯭ꯔꯣꯐꯥꯏꯜꯒꯤ ꯀ꯭ꯔꯤꯃꯤꯅꯦꯜ ꯃꯌꯥꯝꯁꯤꯅ ꯃꯤꯅꯤꯁꯇꯔꯒꯤ ꯃꯆꯤꯟꯗ ꯐꯤꯕꯨꯜ ꯅꯝꯂꯒ ꯏꯟꯚꯦꯁꯇꯤꯒꯦꯁꯟ ꯑꯣꯐꯤꯁꯔ ꯑꯩꯈꯣꯏꯅ ꯀꯩꯗꯧꯗꯣꯔꯤꯕ?" ꯃꯩꯔꯥꯕ ꯃꯁꯥꯅ ꯃꯁꯥꯕꯨ ꯀꯥꯎꯖꯔꯨꯔꯦ꯫ ꯅꯤꯡꯁꯤꯡꯂꯛꯇꯨꯅ ꯍꯥꯏꯔꯝꯃꯤ, "ꯒꯨꯗ ꯄꯣꯏꯟꯠ꯫ ꯌꯥꯝ ꯆꯨꯝꯕ ꯋꯥꯅꯤ꯫" ꯋꯥꯗꯨ ꯍꯥꯏꯔꯝꯂꯒ ꯋꯥꯁꯔꯨꯝꯗ ꯆꯪꯁꯤꯟꯈ꯭ꯔꯦ꯫ ꯕꯥꯊꯇꯕ ꯑꯗꯨꯒꯤ ꯃꯅꯥꯛꯇ ꯉꯥꯏꯍꯥꯛ ꯂꯦꯞꯄꯤ꯫ ꯃꯁꯥꯗꯨ ꯂꯩꯊꯣꯔꯛꯂꯒ ꯕꯥꯊꯇꯕ ꯑꯗꯨꯗ ꯏꯁꯤꯡ ꯊꯥꯖꯤꯟꯕꯒꯤ ꯇꯦꯞꯇꯣ ꯃꯈꯨꯠꯅ ꯑꯃꯨꯛ ꯄꯥꯏꯗꯨꯅ ꯌꯦꯡꯂꯤ꯫ ꯏ ꯑꯀꯪꯕ ꯈꯔ ꯇꯩꯔꯝꯂꯤꯕꯗꯣ ꯉꯥꯏꯍꯥꯛ ꯌꯦꯡꯂꯒ ꯂꯥꯏꯖꯗ ꯐꯠ ꯑꯣꯟꯁꯤꯜꯂꯛꯏ꯫ ꯇꯥꯏꯝ ꯑꯣꯐ ꯗꯦꯠ ꯄꯨꯡ ꯀꯌꯥꯗꯅꯣ?" "ꯅꯨꯃꯤꯗꯥꯡꯒꯤ ꯄꯨꯡ 8 ꯃꯤꯅꯤꯠ 12ꯅꯤ꯫" ꯃꯩꯔꯥꯕ ꯉꯥꯏꯍꯥꯛ ꯇꯨꯃꯤꯟ ꯂꯩꯔꯝꯂꯒ, "ꯑꯗꯨꯒ ꯄꯨꯂꯤꯁꯇ ꯔꯤꯄꯣꯔꯠ ꯇꯧꯔꯛꯄ ꯃꯇꯝꯗꯤ?" "ꯅꯨꯃꯤꯗꯥꯡꯒꯤ ꯄꯨꯡ 8 ꯃꯤꯅꯤꯠ 14꯫ ꯁꯨꯞꯅꯇꯪꯒꯤ ꯃꯤꯅꯤꯠ 2 ꯈꯛꯇꯅꯤ ꯆꯦꯟꯅꯕ꯫" ꯇꯨꯃꯤꯟ ꯂꯩꯈ꯭ꯔꯦ ꯃꯩꯔꯥꯕ꯫ ꯂꯤꯠꯂꯤꯕ ꯂꯥꯏꯠ ꯕ꯭ꯔꯥꯎꯟ ꯀꯂꯔꯒꯤ ꯃꯦꯟ ꯁꯔꯠꯇꯣ ꯈꯨꯗꯥꯡꯁꯠ ꯇꯥꯈꯠꯂꯝꯃꯤ꯫ ꯁꯦꯠꯂꯤꯕ ꯑꯣꯐ ꯋꯥꯏꯠ ꯃꯆꯨꯒꯤ ꯈꯣꯡꯒ꯭ꯔꯥꯎ ꯄꯣꯀꯦꯠ ꯑꯗꯨꯗ ꯃꯈꯨꯠ ꯅꯥꯝꯃ ꯐꯠ ꯍꯨꯝꯖꯤꯜꯂꯤ꯫ ꯂꯣꯏꯅ ꯂꯣꯏꯅꯅ ꯃꯈꯨꯠ ꯅꯥꯝꯃꯅ ꯘꯔꯤꯗꯨ ꯊꯥꯡꯒꯠꯇꯨꯅ ꯌꯦꯡꯉꯤ꯫ ꯇꯦꯛ ꯇꯦꯛ ꯆꯠꯄ ꯀꯇꯥꯒꯤ ꯈꯣꯡꯆꯠꯇꯣ ꯉꯥꯏꯍꯥꯛ ꯌꯦꯡꯂꯝꯂꯒ ꯂꯥꯏꯖꯗ ꯑꯃꯨꯛ ꯑꯣꯟꯁꯤꯜꯂꯛꯂꯦ꯫ "DSP madam, case ꯑꯁꯤꯒꯤ ꯄ꯭ꯔꯥꯏꯝ ꯁꯁꯄꯦꯛꯇꯣ ꯑꯩ ꯑꯣꯏꯔꯝꯂꯗꯤ ꯑꯩ ꯀꯔꯤ ꯇꯧꯒꯅꯤ ꯈꯪꯕ꯭ꯔꯥ?" ꯈꯨꯝꯗꯦ ꯂꯥꯏꯖꯗꯣ꯫ ꯅꯤꯡꯁꯤꯡꯂꯛꯏ ꯋꯥꯍꯪꯗꯣ, ꯃꯔꯝ ꯃꯥꯟꯅꯗ꯭ꯔꯕꯁꯨ ꯁꯅꯥ ꯏꯕꯦꯝꯃ ꯅꯤꯡꯁꯤꯡꯂꯤ꯫ ꯀꯣꯂꯦꯖꯀꯤ ꯗꯤꯕꯦꯠꯇ ꯁ꯭ꯄꯤꯆ ꯁꯦꯝꯗꯨꯅ ꯂꯥꯛꯄ ꯃꯉꯣꯟꯗꯒꯤ ꯀꯔꯤꯁꯨ ꯊꯧꯔꯥꯡ ꯇꯧꯗꯅ ꯂꯥꯛꯄ ꯃꯩꯔꯥꯕꯅ ꯉꯝꯈꯤꯕ ꯃꯥ ꯉꯁꯤꯁꯨ ꯀꯥꯎꯗ꯭ꯔꯤ꯫ ꯅꯨꯄꯥꯗꯨꯒꯤ ꯇꯣꯉꯥꯟꯕ ꯀꯣꯛ ꯈꯪꯕꯅ ꯃꯀꯣꯛꯇꯨ ꯅꯥꯛ ꯌꯦꯠ ꯇꯞꯅ ꯍꯥꯏ, ꯈꯪꯗꯦ ꯍꯥꯏꯕꯒꯨꯝ꯫ ꯃꯇꯧꯗꯨꯗ ꯃꯩꯔꯥꯕ ꯅꯣꯛꯃꯤ ꯅꯣꯛꯃꯤ ꯃꯈꯨꯠ ꯑꯅꯤꯃꯛ ꯈꯣꯡꯒ꯭ꯔꯥꯎ ꯄꯣꯀꯦꯠꯇ ꯏꯔꯦꯟꯖꯅ ꯍꯨꯝꯖꯤꯜꯂꯒ ꯏꯇꯞ ꯇꯞꯅ ꯍꯥꯏꯔꯛꯏ, "ꯔꯦꯞꯇꯨꯗꯤ ꯊꯝꯈ꯭ꯔꯁꯤ꯫ ꯃꯗꯨꯒꯤ ꯑꯥꯏꯗꯤꯌꯥꯗꯣ ꯋꯥꯈꯜꯅ ꯈꯟꯕ ꯐꯥꯎ ꯑꯩ ꯇꯨꯀꯠꯆꯩ꯫ ꯃꯔꯗꯔ ꯈꯛꯇꯒꯤ ꯀꯦꯁꯅꯤ ꯍꯥꯏꯔꯁꯤ꯫ ꯀꯔꯤꯒꯨꯝꯕ ꯑꯩꯅ ꯀꯤꯂꯔꯁꯤ ꯑꯣꯏꯔꯝꯂꯕꯗꯤ ꯑꯩꯅ ꯊꯣꯡꯗꯒꯤ ꯆꯪꯂꯒ ꯐꯤꯖꯤꯀꯦꯜ ꯑꯦꯕ꯭ꯌꯨꯁ ꯇꯧꯕ ꯄꯨꯝꯅꯃꯛ ꯂꯣꯏꯔꯒ ꯚꯤꯛꯇꯤꯝꯗꯣ ꯃꯐꯝꯁꯤꯗ ꯄꯨꯔꯛꯀꯅꯤ꯫ ꯑꯗꯨꯒ ꯕꯥꯊꯇꯕꯁꯤꯗ ꯑꯩꯅ ꯃꯥꯕꯨ ꯍꯥꯠꯂꯦ ꯈꯜꯂꯁꯤ꯫ ꯑꯗꯨꯕꯨ ꯑꯩꯒꯤ ꯏꯚꯤꯗꯦꯟꯁ ꯑꯃꯗꯤ ꯀꯦꯁꯁꯤꯕꯨ ꯂꯥꯏꯊꯣꯛꯅꯕ ꯑꯩ ꯕꯥꯊꯇꯕꯀꯤ ꯏꯁꯤꯡꯁꯤ ꯁꯣꯏꯗꯅ ꯐꯨꯜ ꯊꯝꯂꯝꯒꯅꯤ꯫ ꯏꯁꯤꯡ ꯌꯥꯎꯗꯕ ꯕꯥꯊꯇꯕ ꯑꯃꯗ ꯚꯤꯛꯇꯤꯝ ꯊꯝꯂꯝꯕꯒꯤ ꯃꯊꯧ ꯑꯩꯉꯣꯟꯗ ꯇꯥꯔꯣꯏ꯫" ꯂꯥꯏꯖ ꯁꯣꯔ ꯇꯞꯅ ꯍꯣꯟꯊꯩ, ꯍꯥꯏꯅꯤꯡꯂꯤꯕꯗꯣ ꯀꯔꯤꯅꯣ ꯈꯪꯂꯛꯄꯅ꯫ ꯍꯥꯏꯅ ꯍꯥꯏꯅ ꯃꯩꯔꯥꯕ ꯇꯞꯂꯞꯅ ꯃꯈꯥ ꯁꯝꯊꯔꯛꯏ꯫ "ꯑꯗꯨꯕꯨ ꯑꯩꯅ ꯕꯥꯊꯇꯕꯀꯤ ꯏꯁꯤꯡꯁꯤ ꯊꯥꯒꯦ ꯍꯥꯏꯗꯨꯅ ꯇꯦꯞꯁꯤ ꯄꯥꯏꯕꯒ ꯀꯣꯂꯤꯡ ꯕꯦꯜ ꯈꯤꯡꯉꯛꯏ꯫ ꯉꯥꯏꯍꯥꯛꯇꯪꯗꯨꯗ ꯑꯩ ꯆꯦꯟꯅꯕ ꯄꯥꯝꯕꯩ ꯊꯤꯔꯛꯄꯅꯤ꯫ ꯑꯗꯨꯕꯨ ꯔꯨꯝꯒꯤ ꯃꯦꯟ ꯗꯣꯔꯗꯒꯤ ꯊꯣꯔꯛꯂꯕꯗꯤ ꯑꯩꯕꯨ ꯊꯣꯡꯖꯤꯜꯂ ꯐꯥꯒꯗꯧꯔꯤ꯫ ꯑꯗꯨꯗꯤ ꯑꯩ ꯍꯧꯖꯤꯛ ꯀꯩꯗꯧꯒꯅꯤ? ꯅꯪꯁꯨ ꯍꯥꯏꯌꯨꯅꯦ꯫ ꯅꯪꯕꯨ ꯅꯀꯣꯛ ꯌꯥꯝ ꯂꯤꯡꯈꯤꯗꯥꯏ?" ꯎꯁꯤꯠꯇꯕ ꯃꯥꯟꯕ ꯋꯥꯍꯩꯗꯨꯗ ꯁꯥꯎꯅꯤꯡꯂꯕꯁꯨ ꯂꯥꯏꯖ ꯍꯥꯏꯅꯤꯡꯂꯤꯕꯗꯣ ꯒ꯭ꯌꯥꯟ ꯇꯥꯕꯅ ꯃꯈꯨꯠ ꯊꯤꯜꯂꯛꯏ ꯋꯥꯁꯔꯨꯝ ꯑꯗꯨꯒꯤ ꯅꯥꯀꯟꯗ ꯂꯥꯎꯅ ꯄꯥꯜꯂꯤꯕ ꯊꯣꯡꯅꯥꯎ ꯑꯗꯣꯝꯗ꯫ ꯃꯩꯔꯥꯕ ꯃꯈꯨꯠꯇꯣ ꯈꯨꯀꯥꯄꯤ ꯐꯠ ꯀꯥꯞꯂꯒ ꯊꯣꯡꯅꯥꯎ ꯃꯈꯣꯡꯔꯣꯝꯗ ꯆꯪꯁꯤꯟꯈ꯭ꯔꯦ꯫ ꯍꯥꯏꯐꯦꯠ ꯂꯩꯗꯨꯅ ꯌꯦꯡꯉꯤ꯫ ꯊꯪꯅꯕ ꯔꯨꯝ ꯑꯃꯗꯤ ꯃꯈꯣꯏꯅ ꯂꯩꯔꯤꯕ ꯔꯨꯝ ꯑꯅꯤꯗꯨꯒꯤ ꯗꯤꯁꯇꯦꯟꯁꯇꯣ ꯌꯥꯝꯅ ꯅꯛꯅꯔꯤ꯫ ꯊꯪꯅꯕ ꯔꯨꯝ ꯑꯗꯨꯗ ꯏꯔꯥꯏ ꯂꯥꯏꯅ ꯈꯣꯡꯅ ꯀꯥꯟꯁꯤꯟꯕ ꯌꯥꯕ ꯃꯑꯣꯡꯗ ꯂꯩꯔꯝꯂꯦ꯫ ꯃꯗꯨꯗꯁꯨ ꯅꯠꯇꯅ ꯊꯣꯡꯅꯥꯎ ꯃꯈꯣꯡ ꯑꯗꯨꯒꯤ ꯒꯝꯂꯥꯗ ꯊꯛꯄ ꯂꯣꯏꯁꯤꯟꯈꯤꯗ꯭ꯔꯕ ꯆꯨꯔꯨꯞ ꯃꯆꯩ ꯑꯃ ꯇꯥꯔꯝꯃꯤ꯫ ꯃꯗꯨꯕꯨ ꯅꯣꯛꯃꯤ ꯅꯣꯛꯃꯤ ꯌꯦꯡꯂꯒ ꯃꯩꯔꯥꯕ ꯇꯞꯅ ꯍꯥꯏꯔꯛꯏ, "ꯑꯩꯅ ꯍꯥꯏꯗ꯭ꯔꯣ, ꯐꯣꯔꯦꯟꯁꯤꯛ ꯑꯦꯛꯁꯄꯔꯠꯁꯤꯡꯁꯤ ꯃꯃꯤꯠ ꯃꯅꯥ ꯌꯥꯝ ꯆꯣꯏꯕꯅꯤ ꯍꯥꯏꯗꯅ? ꯃꯣꯏꯅ ꯃꯃꯤꯠ ꯆꯣꯏꯔꯝꯗ꯭ꯔꯒꯕꯨ ꯑꯩ ꯉꯁꯤ ꯐꯥꯎꯕ ꯁꯨꯃꯥꯏꯅ ꯂꯩꯈꯤꯗ꯭ꯔꯣ? ꯉꯍꯥꯟꯅ ꯖꯦꯜꯗ ꯄ꯭ꯔꯤꯊꯤꯕꯤꯒꯤ ꯍꯋꯥꯏ ꯍꯥꯏꯕ ꯖꯥꯠꯇꯨꯈꯩ ꯇꯦꯁ ꯇꯧꯔꯒ ꯂꯩꯔꯝꯒꯅꯤ꯫" ꯃꯗꯨ ꯍꯥꯏꯔꯝꯂꯒ ꯃꯩꯔꯥꯕ ꯃꯄꯥꯟꯂꯣꯝꯗ ꯑꯣꯟꯁꯤꯟꯗꯨꯅ ꯌꯥꯏꯐꯕꯕꯨ ꯀꯧꯏ꯫ ꯈꯣꯟꯖꯦꯜꯗꯨꯗ ꯃꯤꯀꯨꯞ ꯐꯥꯗ ꯌꯥꯏꯐꯕ ꯅꯥꯎꯕ ꯑꯅꯤꯃꯛ ꯇꯨꯡꯗ ꯃꯥꯡꯗ ꯆꯪꯁꯤꯜꯂꯛꯂꯦ꯫ ꯃꯩꯔꯥꯕ ꯒꯝꯂꯥꯗ ꯇꯥꯔꯤꯕ ꯆꯨꯔꯨꯞ ꯑꯗꯨꯗ ꯃꯀꯣꯛꯅ ꯏꯟꯗꯨꯅ ꯍꯥꯏꯔꯛꯏ, "ꯅꯪꯗꯤ ꯄꯥꯏꯔꯨꯅꯨ ꯌꯥꯏꯐꯕ, ꯑꯩꯈꯣꯏꯁꯤ ꯄꯨꯂꯤꯁꯅ ꯅꯨꯡꯁꯤꯗꯕꯅꯤꯅ ꯕꯗꯅꯥꯝ ꯑꯃꯨꯛ ꯇꯧꯔꯛꯀꯅꯤ꯫ ꯃꯣꯏꯒꯤ ꯃꯤ ꯀꯧꯔꯒ ꯆꯨꯔꯨꯞꯁꯦ ꯂꯧꯈꯠꯍꯜꯂꯨ꯫" ꯂꯥꯏꯖ ꯆꯨꯔꯨꯞꯇꯨꯗ ꯍꯥꯏꯐꯦꯠ ꯌꯦꯡꯂꯝꯂꯒ ꯅꯥꯎꯕꯗ ꯊꯨꯅ ꯑꯣꯟꯁꯤꯜꯂꯛꯏ꯫ "ꯅꯥꯎꯕ, ꯁ꯭ꯇꯦꯟ ꯕꯥꯏꯗ ꯃꯤ ꯊꯝꯃꯨ꯫ ꯊꯪꯅꯕ ꯔꯨꯝꯁꯤꯒꯤ ꯍꯣꯇꯦꯜ ꯀꯤ ꯄꯣꯔꯛꯎ꯫" ꯋꯥꯍꯩꯗꯨ ꯍꯥꯏꯔꯝꯂꯒ ꯂꯥꯏꯖ ꯈꯣꯡꯂꯩ ꯊꯨꯅ ꯊꯣꯛꯈ꯭ꯔꯦ꯫ ꯆꯠꯅ ꯆꯠꯅ ꯈꯜꯂꯤ꯫ ꯃꯔꯤ ꯃꯔꯤ ꯁꯝꯅꯔꯛꯏ, ꯃꯗꯨꯗꯤ ꯇꯥꯏꯝ ꯑꯣꯐ ꯗꯦꯊ ꯑꯗꯨꯒ ꯔꯤꯄꯣꯔꯠ ꯑꯗꯨꯒ ꯌꯥꯝꯅ ꯅꯛꯅꯔꯤ꯫ ꯁꯁꯄꯦꯛ ꯑꯗꯨꯒꯤ ꯐꯤꯖꯤꯀꯦꯜ ꯑꯦꯁꯣꯜꯠꯇ ꯄꯨꯔꯅꯤꯃꯥ ꯀꯨꯏꯅ ꯍꯤꯡꯂꯝꯗꯦ꯫ ꯀꯦꯟꯗꯜ ꯁ꯭ꯇꯦꯟ ꯑꯗꯨꯅ ꯍꯦꯛ ꯊꯣꯝꯕꯒ ꯁꯤꯕꯒꯤ ꯔꯤꯄꯣꯔꯠ ꯂꯩꯕꯅ ꯁꯁꯄꯦꯛ ꯑꯗꯣ ꯊꯣꯡꯗꯒꯤ ꯆꯦꯟꯕ ꯅꯪꯗ ꯊꯣꯡꯅꯥꯎꯗꯒꯤ ꯊꯪꯅꯕ ꯔꯨꯝꯗ ꯐꯥꯎꯗꯣꯛꯈ꯭ꯔꯦ ꯍꯥꯏꯕ꯫ ꯃꯗꯨꯅ ꯑꯆꯨꯝꯕ ꯑꯣꯏꯔꯕꯗꯤ ꯀꯦꯁꯁꯤꯗ ꯊꯪꯅꯕ ꯔꯨꯝꯗꯒꯤ ꯑꯆꯧꯕ ꯃꯇꯦꯡ ꯂꯩꯔꯦ ꯍꯥꯏꯕꯁꯦ ꯈꯪꯕꯅ ꯂꯥꯏꯖ ꯍꯣꯕꯦ ꯍꯣꯕꯦ ꯊꯣꯔꯛꯂꯒ ꯊꯪꯅꯕ ꯔꯨꯝꯒꯤ ꯊꯣꯡ ꯊꯤꯜꯂꯤ꯫ ꯄꯨꯂꯤꯁꯁꯤꯡ ꯑꯗꯨꯁꯨ ꯂꯥꯏꯖꯒꯤ ꯇꯨꯡꯗ ꯂꯦꯞꯁꯤꯟꯅꯔꯛꯂꯒ ꯈꯨꯠꯂꯥꯏ ꯐꯠꯄ ꯁꯠꯇꯣꯛꯅꯩ꯫ ꯊꯤꯜꯂꯤꯕ ꯊꯣꯡꯗꯨ ꯍꯥꯡꯃꯜꯂꯛꯇ꯭ꯔꯕꯗ ꯂꯥꯏꯖ ꯅꯥꯎꯕꯗ ꯑꯣꯟꯁꯤꯜꯂꯛꯏ꯫ "ꯅꯥꯎꯕ, ꯊꯣꯡꯁꯦ ꯀꯧꯈꯥꯏꯌꯨ꯫ ꯃꯣꯏꯒꯤ ꯁꯣ ꯄꯨꯔꯛꯄꯗꯣ ꯑꯩ ꯉꯥꯏꯕ ꯉꯝꯃꯔꯣꯏ꯫" ꯅꯥꯎꯕꯁꯨ ꯍꯣꯏ ꯍꯥꯏꯗꯨꯅ ꯊꯣꯡꯗꯣ ꯀꯧꯈꯥꯏꯒꯦ ꯇꯧꯕꯅꯤ꯫ ꯑꯗꯨꯕꯨ ꯇꯥꯟꯖꯥ ꯆꯞ ꯆꯥꯅ ꯃꯅꯨꯡꯗꯒꯤ ꯈꯪꯍꯥꯡ ꯍꯥꯡꯗꯣꯔꯛꯂꯦ꯫ ꯑꯗꯨꯕꯨ ꯃꯅꯨꯡꯗꯒꯤ ꯊꯣꯔꯛꯂꯤꯕ ꯃꯤꯁꯛꯇꯨ ꯎꯕꯗ ꯄꯨꯂꯤꯁꯁꯤꯡꯒꯤ ꯇꯨꯡꯗ ꯂꯦꯞꯇꯨꯅ ꯋꯥꯜꯗꯨꯗ ꯉꯥꯕꯣꯏ ꯊꯦꯡꯕꯣꯏ ꯂꯩꯔꯝꯕ ꯃꯩꯔꯥꯕ ꯃꯁꯥꯗꯨ ꯆꯨꯝꯗ꯭ꯔꯤꯡ ꯂꯦꯞꯈꯤ꯫ ꯈ꯭ꯋꯥꯏꯒꯤ ꯃꯥꯡꯗ ꯂꯩꯔꯝꯕ ꯁꯅꯥ ꯏꯕꯦꯝꯃꯁꯨ ꯆꯤꯝꯕꯥꯜꯗ ꯉꯛꯅ ꯁꯣꯜꯂꯤ꯫ "ꯗꯥ ꯔꯣꯀꯤ!" ꯃꯥꯡꯗ ꯂꯦꯞꯂꯝꯂꯤꯕ ꯁꯛꯇꯝꯗꯨ ꯎꯕꯗ ꯂꯥꯏꯖ ꯄꯥꯈꯠꯅ ꯆꯤꯡꯅꯕ ꯄꯨꯝꯅꯃꯛ ꯂꯋꯥꯏ ꯂꯦꯝꯐꯨꯗ ꯃꯤꯍꯨꯜ ꯑꯣꯏꯅ ꯆꯣꯡꯈ꯭ꯔꯕꯅꯤ꯫ ꯑꯗꯨꯕꯨ ꯔꯣꯀꯤ ꯌꯥꯝꯅ ꯉꯛꯅ ꯍꯥꯏꯔꯛꯏ, "ꯄꯄꯥꯒꯤ ꯃꯔꯨꯞ ꯑꯃ ꯍꯣꯇꯦꯜꯁꯤꯗ ꯊꯨꯡꯂꯗꯧꯕ, ꯑꯗꯨꯒꯤ ꯃꯥꯅ ꯂꯩꯅꯕ ꯔꯨꯝꯁꯤ ꯀꯝꯗꯧꯕꯅꯣꯅ ꯆꯦꯛ ꯇꯧꯒꯦ ꯍꯥꯏꯗꯅ ꯂꯥꯛꯑꯝꯕꯅꯤ꯫ ꯀꯩꯗꯧꯔꯦ ꯁꯅꯥ? ꯅꯪꯕꯨ ꯗ꯭ꯌꯨꯇꯤꯔꯣ?" ꯆꯤꯡꯅꯕꯒꯤ ꯐꯨꯔꯥ ꯗꯂꯥꯟ ꯁꯥꯗ꯭ꯔꯤꯉꯩꯗ ꯔꯣꯀꯤꯅ ꯑꯦꯛꯁꯄ꯭ꯂꯦꯟ ꯇꯧꯔꯛꯄ ꯑꯗꯨꯗ ꯁꯅꯥ ꯏꯕꯦꯝꯃ ꯁꯣꯔ ꯇꯞꯅ ꯍꯣꯟꯊꯩ꯫ ꯑꯗꯨꯕꯨ ꯍꯣꯇꯦꯜ ꯑꯗꯨ ꯁꯤꯜ ꯇꯧꯁꯤꯟꯈꯤꯕꯅ ꯑꯅꯧꯕ ꯒꯦꯁ ꯂꯩꯔꯝꯕꯗꯨꯒꯤ ꯃꯦꯅꯦꯖꯔꯗꯨꯗ ꯈꯪꯌꯦꯡ ꯌꯦꯡꯂꯛꯏ ꯂꯥꯏꯖ꯫ ꯑꯗꯨꯕꯨ ꯍꯥꯏꯅꯤꯡꯂꯤꯕꯗꯣ ꯈꯪꯂꯗꯨꯅ ꯃꯦꯅꯦꯖꯔꯅ ꯇꯞꯂꯞ ꯍꯥꯏꯔꯛꯏ, "ꯍꯥꯟꯅꯅ ꯕꯨꯛ ꯇꯧꯔꯕ ꯒꯦꯁꯅꯤ ꯃꯦꯗꯥꯝ꯫ ꯑꯗꯨꯗ ꯑꯥꯔꯃꯤ ꯑꯣꯐꯤꯁꯥꯔꯁꯨ ꯑꯣꯏꯕꯅꯤꯅ ꯑꯩꯈꯣꯏꯅ ꯕꯦꯔꯥ ꯂꯩꯔꯣꯏꯗ꯭ꯔꯥ ꯍꯥꯏꯗꯨꯅ ꯀꯦꯟꯁꯦꯜ ꯇꯧꯖꯗ꯭ꯔꯦ꯫" ꯂꯥꯏꯖꯗꯣ ꯐꯥꯊꯗ꯭ꯔꯦ꯫ ꯑꯗꯨꯕꯨ ꯔꯣꯀꯤꯅ ꯍꯣꯇꯦꯜꯗꯨꯗ ꯆꯨꯝꯅꯇ ꯂꯥꯛꯄ ꯑꯣꯏꯔꯝꯕꯅ ꯍꯥꯏꯔꯛꯏ, "ꯁꯥꯎꯕꯤꯅꯨ ꯗꯥ ꯔꯣꯀꯤ, ꯊꯪꯅꯕ ꯔꯨꯝꯁꯤꯗꯅꯤ ꯅꯍꯥꯟꯒꯤ ꯀꯦꯁꯇꯣ꯫ ꯏꯟꯚꯦꯁꯇꯤꯒꯦꯁꯟ ꯃꯅꯨꯡꯅꯦ, ꯌꯥꯔꯒꯗꯤ ꯗꯥ ꯔꯣꯀꯤ ꯊꯣꯛꯄꯤꯔꯛꯑꯣ꯫ ꯐꯣꯔꯦꯟꯁꯤꯛ ꯇꯤꯝ ꯂꯥꯛꯑꯒꯗꯤ ꯅꯨꯡꯉꯥꯏꯔꯔꯣꯏ꯫" ꯔꯣꯀꯤ ꯃꯀꯣꯛ ꯇꯞꯅ ꯅꯣꯝꯂꯝꯂꯒ, "ꯑꯩꯁꯨ ꯑꯣꯟꯊꯣꯛꯄ ꯇꯟꯖꯥ ꯑꯃꯗ ꯍꯦꯛ ꯂꯥꯛꯏꯗ꯫ ꯍꯣꯏ, ꯍꯣꯏ, ꯑꯩ ꯊꯣꯛꯀꯦ꯫" ꯉꯥꯡꯅ ꯉꯥꯡꯅ ꯔꯣꯀꯤꯁꯨ ꯃꯄꯥꯟ ꯊꯣꯔꯛꯂꯦ꯫ ꯂꯥꯏꯖꯗꯣ ꯃꯥꯒꯤ ꯇꯤꯝꯗ ꯃꯅꯨꯡ ꯆꯪꯉꯨ ꯍꯥꯏꯕꯒꯨꯝ ꯏꯪꯒꯤꯠ ꯇꯧꯏ꯫ ꯅꯥꯎꯕꯅ ꯍꯣꯇꯦꯜ ꯃꯦꯅꯦꯖꯔꯗꯨꯗ ꯑꯣꯟꯁꯤꯜꯂꯒ ꯀꯔꯤ ꯀꯔꯤꯅꯣ ꯔꯨꯝꯗꯨꯗ ꯂꯩꯔꯝꯕ ꯃꯤ ꯑꯃꯗꯤ ꯃꯔꯤ ꯂꯩꯅꯕꯁꯤꯡꯒꯤ ꯋꯥꯔꯤ ꯁꯥꯈ꯭ꯔꯦ꯫ ꯔꯣꯀꯤꯅ ꯁꯅꯥ ꯏꯕꯦꯝꯃꯒꯤ ꯃꯅꯥꯛ ꯅꯛꯅ ꯂꯦꯞꯈꯤꯕꯗꯣ ꯃꯈꯣꯏꯗꯒꯤ ꯂꯥꯞꯇꯛꯅ ꯂꯩꯔꯤꯕ ꯃꯩꯔꯥꯕ ꯌꯥꯝ ꯃꯨꯟꯅ ꯌꯦꯡꯉꯤ꯫ ꯍꯥꯏꯅ ꯍꯥꯏꯅ ꯔꯣꯀꯤꯁꯨ ꯇꯞꯂꯞ ꯆꯤꯔꯣꯜ ꯇꯧꯔꯛꯏ꯫ "ꯊꯣꯏꯕꯤꯗꯣ ꯗꯤꯆꯥꯔꯖ ꯇꯧꯔꯅꯤ꯫ ꯍꯣꯔꯦꯟ ꯌꯨꯝꯗ ꯐꯖꯅ ꯎꯅꯔꯣ꯫" ꯋꯥꯍꯩꯗꯨꯗ ꯂꯥꯏꯖ ꯉꯛꯅ ꯌꯦꯡꯂꯛꯏ꯫ ꯔꯣꯀꯤꯅ ꯇꯞꯅ ꯃꯈꯥ ꯇꯥꯏ, "ꯅꯪꯒꯤ ꯊꯕꯛ ꯃꯌꯥꯝꯁꯤꯗ ꯄꯄꯥꯅ ꯍꯥꯏꯔꯨꯔꯅꯣꯅ ꯇꯞꯅ ꯍꯥꯏꯔꯁꯦ ꯍꯥꯏꯗꯅ ꯄꯥꯎ ꯄꯤꯔꯛꯇ꯭ꯔꯕꯅꯤ꯫ ꯉꯁꯤꯒꯤꯗꯤ ꯗ꯭ꯌꯨꯇꯤ ꯉꯟꯅ ꯂꯣꯏꯁꯤꯜꯂꯒ ꯌꯨꯝꯗ ꯍꯜꯂꯣꯀꯣ ꯁꯅꯥ꯫ ꯑꯉꯥꯡꯗꯨ ꯐꯔꯦ ꯍꯥꯏꯔꯁꯨ ꯐꯖꯅ ꯐꯕ ꯅꯠꯇ꯭ꯔꯤ꯫ ꯃꯣꯏ ꯌꯨꯝ ꯍꯟꯕꯒꯤꯗꯤ ꯅꯨꯡꯁꯥ ꯊꯤꯔꯨꯅꯨ꯫ ꯇꯥꯃꯣ ꯔꯥꯖꯦꯟ ꯀꯧꯔꯒ ꯄꯄꯥꯅ ꯆꯠꯂꯝꯃꯒꯦꯅ ꯍꯥꯏꯕꯅꯤ꯫" ꯂꯥꯏꯖ ꯁꯣꯔ ꯑꯃꯨꯛ ꯇꯞꯅ ꯍꯣꯟꯊꯗꯨꯅ ꯔꯣꯀꯤꯗ ꯌꯦꯡꯂꯛꯏ꯫ "Thank you ꯗꯥ ꯔꯣꯀꯤ, ꯗꯣꯛꯇꯔ ꯋꯥꯔꯤ ꯁꯥꯕꯤꯕꯒꯤ꯫ ꯏꯆꯥ ꯅꯥꯔꯒ ꯑꯩꯅ ꯇꯧꯔꯤꯁꯦ ꯌꯥꯝꯗꯤ ꯁꯣꯏꯔꯕꯅꯤ꯫ ꯑꯗꯨꯗ ꯗ꯭ꯌꯨꯇꯤꯁꯨ ꯊꯥꯗꯣꯛꯄ ꯌꯥꯗꯕꯅꯤꯅ ꯎꯄꯥꯏ ꯂꯩꯇꯕ꯫" ꯔꯣꯀꯤ ꯇꯞꯅ, "ꯗ꯭ꯌꯨꯇꯤꯁꯨ ꯃꯔꯨꯅꯤ ꯁꯅꯥ꯫ ꯅꯪꯅ ꯊꯕꯛ ꯂꯥꯏꯅꯤꯡ ꯑꯣꯏꯖꯕꯗꯣ ꯑꯩꯈꯣꯏ ꯂꯣꯏꯅ ꯈꯪꯉꯤ꯫ ꯊꯣꯏꯕꯤꯒꯤꯗꯤ ꯋꯥꯔꯨꯅꯨꯀꯣ, ꯑꯩꯈꯣꯏ ꯌꯥꯝ ꯂꯩꯔꯤ꯫ ꯑꯩ ꯑꯃꯁꯨ ꯏꯆꯥꯎ ꯆꯥꯎꯅ ꯂꯩꯔꯤ꯫" ꯁꯤ ꯍꯥꯏꯗꯨꯅ ꯌꯥꯝ ꯊꯥꯖꯗꯅ ꯃꯈꯨꯠꯇꯨꯅ ꯂꯥꯏꯖꯒꯤ ꯃꯀꯣꯛꯇ ꯇꯞꯅ ꯅꯥꯟꯊꯩ꯫ ꯋꯥꯔꯤ ꯇꯥꯗ꯭ꯔꯕꯁꯨ ꯂꯥꯞꯇꯛꯅ ꯀꯨꯝꯍꯩ ꯌꯦꯡꯂꯝꯕ ꯃꯩꯔꯥꯕ ꯁꯣꯔꯗꯨ ꯈꯥꯡꯐꯨꯟ ꯐꯨꯟꯒꯠꯂꯤ꯫ ꯍꯥꯏꯅ ꯍꯥꯏꯅ ꯔꯣꯀꯤꯁꯨ ꯃꯃꯤꯠꯇꯨꯅ ꯃꯩꯔꯥꯕꯗ ꯆꯨꯝꯗ꯭ꯔꯤꯡ ꯌꯦꯡꯉꯤ꯫ ꯀꯔꯤꯁꯨ ꯍꯥꯏꯗꯦ, ꯆꯨꯝꯅꯇ ꯌꯦꯡꯂꯛꯄꯅꯤ꯫ ꯑꯗꯨꯕꯨ ꯀꯅꯥ ꯑꯃꯒꯤ ꯃꯃꯤꯠꯇ ꯃꯤꯠꯌꯦꯡ ꯑꯗꯨ ꯆꯨꯝꯈ꯭ꯔꯕꯁꯨ ꯃꯩꯔꯥꯕꯒꯤ ꯃꯐꯝꯗꯗꯤ ꯆꯝꯈꯤꯗ꯭ꯔꯦ꯫ ꯃꯤꯠꯃꯥꯡꯗ ꯎꯔꯤꯕꯗꯣ ꯌꯦꯡꯅꯤꯡꯂꯛꯇ꯭ꯔꯗꯨꯅ ꯃꯩꯔꯥꯕ ꯍꯨꯠ ꯂꯩꯊꯣꯛꯇꯨꯅ ꯂꯥꯛꯏ꯫ ꯃꯄꯤ ꯆꯠꯈ꯭ꯔꯕꯗ ꯌꯥꯏꯐꯕꯁꯨ ꯄ꯭ꯔꯞ ꯄ꯭ꯔꯞ ꯏꯟꯅꯔꯛꯂꯦ꯫ ꯌꯥꯏꯐꯕꯅ ꯀꯔꯤ ꯀꯔꯤꯅꯣ ꯋꯥ ꯈꯔ ꯍꯥꯏꯔꯤꯕꯗꯣ ꯃꯩꯔꯥꯕ ꯈꯣꯡꯊꯥꯡ ꯑꯅꯤꯔꯛ ꯐꯥꯎꯕꯗꯤ ꯇꯥꯔꯝꯃꯤ꯫ ꯑꯍꯨꯝꯂꯛ ꯁꯨꯕ ꯈꯣꯡꯊꯥꯡ ꯑꯗꯨꯗꯗꯤ ꯃꯁꯦꯡ ꯃꯔꯥꯡ ꯇꯥꯔꯛꯂꯦ꯫ ꯃꯔꯤꯔꯛ ꯊꯥꯡꯕ ꯈꯣꯡꯊꯥꯡꯗꯨꯗꯗꯤ ꯃꯅꯥꯛꯇ ꯆꯠꯂꯤꯕ ꯌꯥꯏꯐꯕꯒꯤ ꯈꯣꯟꯖꯦꯜ ꯑꯗꯣ ꯇꯞꯅ ꯇꯞꯅ ꯃꯃꯤ ꯁꯥꯝꯈꯤꯗꯨꯅ ꯇꯥꯔꯛꯏ꯫ ꯏꯅꯧ ꯅꯧꯅ ꯍꯧꯈꯤꯕ ꯃꯇꯝꯒꯤ ꯈꯣꯟꯖꯦꯜꯁꯤꯡ ꯎꯔꯛꯏ, ꯃꯌꯦꯛ ꯁꯦꯡꯅ ꯍꯧꯈꯤꯕꯒꯤ ꯃꯃꯤ ꯈꯔ꯫ ꯍꯣꯁꯇꯦꯜꯒꯤ ꯔꯨꯝ ꯁꯦꯝꯕ ꯂꯣꯏꯁꯤꯟꯈ꯭ꯔꯕꯗ ꯂꯥꯏꯖ ꯃꯣꯅꯥ ꯑꯅꯤꯗꯣ ꯀꯦꯝꯄꯁꯇ ꯑꯃꯨꯛ ꯍꯟꯈ꯭ꯔꯦ꯫ ꯑꯅꯤꯗꯨꯅ ꯂꯩꯔꯝꯕꯗꯣ ꯌꯥꯝꯅ ꯂꯥꯡꯂꯝꯕꯁꯨ ꯅꯠꯇꯦ, ꯑꯗꯨꯕꯨ ꯌꯨꯝꯗꯨ ꯏꯆꯤꯛ ꯆꯤꯛꯍꯧꯔꯦ꯫ ꯏꯍꯥꯡ ꯍꯥꯡꯂꯕ ꯁꯪꯁꯥꯔ ꯑꯃꯒꯨꯝ ꯐꯥꯎꯔꯛꯇꯨꯅ ꯋꯥꯈꯜꯒꯤ ꯃꯆꯤ ꯃꯆꯤ ꯈꯨꯗꯤꯡ ꯊꯃꯣꯏꯅ ꯙꯔꯅꯥ ꯐꯝꯂꯛꯂꯦ꯫ ꯃꯝꯁꯨꯛ ꯃꯝꯁꯨꯛ ꯇꯧꯔꯛꯄ ꯅꯨꯃꯤꯗꯥꯡ ꯋꯥꯏꯔꯝꯗꯨꯗ ꯁꯤꯡꯖꯨ ꯀꯣꯝꯄꯥꯛ ꯑꯃ ꯆꯥꯔꯨꯕꯗꯒꯤ ꯂꯤꯟꯗꯥꯗꯣ ꯕꯥꯇꯤꯜ ꯅꯝꯖꯤꯜꯍꯧꯈ꯭ꯔꯦ꯫ ꯃꯁꯥꯗꯣ ꯑꯁꯨꯝ ꯆꯣꯛꯊꯔꯛꯄꯅ ꯁꯅꯥ ꯏꯕꯦꯝꯃ ꯃꯣꯅꯥꯒ ꯂꯣꯏꯅꯅ ꯍꯤꯗꯥꯛ ꯂꯩꯕ ꯊꯣꯔꯛꯏ꯫ ꯊꯤꯠꯂꯤ ꯊꯤꯠꯂꯤ ꯆꯨꯕ ꯅꯣꯡꯂꯛꯇꯒꯤ ꯉꯥꯛꯊꯣꯛꯆꯅꯕ ꯁꯥꯇꯤꯟ ꯃꯆꯥ ꯑꯃꯁꯨ ꯇꯨꯞꯃꯤꯟꯅꯔꯤ꯫ ꯃꯈꯣꯏ ꯃꯔꯤ ꯂꯩꯕ ꯃꯇꯝꯗ ꯋꯥꯔꯤ ꯄꯨꯟꯗꯕꯒꯤ ꯋꯥꯔꯤ ꯍꯧꯗꯣꯛꯇ꯭ꯔꯕꯁꯨ, ꯃꯈꯣꯏ ꯑꯅꯤꯇꯪ ꯂꯩꯕ ꯃꯇꯝꯗꯨꯗꯗꯤ ꯃꯣꯅꯥꯅ ꯋꯥꯔꯤ ꯍꯧꯔꯛꯏ꯫ "ꯑꯗꯨꯕꯨ ꯔꯣꯁꯅꯥ, ꯑꯩꯗꯤꯅꯦ, ꯑꯩꯈꯣꯏ ꯍꯣꯁꯇꯦꯜ ꯔꯨꯝꯁꯤꯗꯒꯤ ꯌꯥꯝꯕꯨꯡ ꯍꯣꯏ ꯌꯨꯝꯗꯨꯅ ꯂꯩꯕ ꯅꯨꯡꯉꯥꯏꯕꯣ꯫" ꯂꯥꯏꯖ ꯆꯠꯅ ꯆꯠꯅ ꯅꯣꯛꯏ꯫ "ꯂꯤꯟꯗꯥ ꯃꯃꯥꯡꯗ ꯍꯥꯏꯌꯨ, ꯂꯒꯦꯖꯇꯨꯅꯦ ꯀꯩꯅꯦ ꯗꯣꯂꯥꯟ ꯃꯊꯛꯇꯩ ꯀꯥꯎꯊꯕꯤꯔꯛꯁꯅꯤ꯫" "ꯍꯣ, ꯑꯩꯁꯨ ꯑꯐꯥꯎꯕꯤꯗꯣ ꯀꯤꯕꯒꯤ ꯋꯥꯔꯤ ꯍꯧꯔꯛꯇ꯭ꯔꯤꯅꯦ꯫ ꯑꯁꯦꯡꯕꯩꯅꯦ, ꯑꯩꯗꯤ ꯃꯣꯏꯒꯤ ꯌꯨꯝꯗ ꯌꯥꯝ ꯃꯤꯁ ꯇꯧꯏ꯫ ꯅꯪꯗꯤ ꯐꯅꯕꯨ ꯉꯝꯃꯤꯅꯦ, ꯀꯩꯝ ꯅꯤꯡꯁꯤꯡꯗ ꯃꯥꯜꯂꯦ꯫" ꯂꯥꯏꯖ ꯈꯨꯝꯗꯦ, ꯑꯗꯨꯕꯨ ꯋꯥꯈꯜꯗꯗꯤ ꯈꯜꯂꯤ꯫ ꯍꯣꯁꯇꯦꯜꯒꯤ ꯐꯃꯨꯡ ꯑꯗꯨꯗ ꯇꯨꯝꯊꯕ ꯌꯥꯔꯛꯇꯕ ꯀꯨꯏꯔꯛꯂꯦ꯫ ꯃꯔꯛ ꯑꯁꯤꯗ ꯅꯍꯥꯟ ꯃꯥꯅ ꯍꯜꯂꯛꯄꯗꯒꯤ ꯃꯩꯔꯥꯕꯗꯣ ꯄꯥꯎ ꯐꯥꯎꯅꯗꯦ꯫ ꯃꯁꯛ ꯐꯥꯎꯕ ꯎꯒꯦ ꯐꯪꯗ꯭ꯔꯕꯅꯤ꯫ ꯋꯥꯈꯜ ꯉꯥꯏꯍꯥꯛ ꯈꯜꯂꯝꯂꯒ ꯋꯥꯔꯧꯔꯞ ꯈꯨꯝꯃꯤ꯫ "ꯅꯤꯡꯁꯤꯡꯗꯦ ꯑꯝꯇ꯫ ꯅꯪꯁꯨ ꯅꯤꯡꯁꯤꯡꯉꯨꯅꯨ꯫ ꯃꯣꯏꯒꯤ ꯌꯨꯝꯖꯥꯎꯗꯨꯅ ꯅꯨꯡꯉꯥꯏꯒꯦ ꯅꯨꯡꯉꯥꯏꯕꯗ ꯑꯩꯈꯣꯏꯒꯤ ꯔꯨꯝꯁꯤꯃꯨꯛ ꯍꯦꯟꯕ ꯅꯠꯇꯦ꯫ ꯆꯥꯅꯤꯡꯉꯦ ꯆꯥ, ꯇꯨꯝꯅꯤꯡꯉꯦ ꯇꯨꯝ, ꯇꯥꯋꯦꯜ ꯑꯃ ꯁꯦꯠꯂꯒ ꯀꯣꯏꯆꯠ ꯆꯠꯂꯁꯨ ꯅꯨꯡꯉꯥꯏꯕ꯫ ꯑꯩꯈꯣꯏꯒꯤ ꯀꯥꯁꯤꯃꯨꯛ ꯅꯨꯡꯉꯥꯏꯕ ꯂꯩꯇꯦ꯫ ꯑꯗꯨꯅ ꯅꯤꯡꯁꯤꯡꯗꯦ ꯑꯃꯠꯇ꯫ ꯌꯨꯝꯁꯨ ꯅꯤꯡꯁꯤꯡꯗꯦ, ꯌꯨꯝꯗꯨꯗ ꯂꯩꯕ ꯃꯤꯁꯨ ꯅꯤꯡꯁꯤꯡꯗꯦ꯫" ꯋꯥꯗꯣ ꯃꯅꯝ ꯃꯅꯝ ꯉꯥꯡꯕꯗ ꯍꯦꯛ ꯌꯥꯎꯈꯤ꯫ ꯃꯣꯅꯥꯗꯣ ꯆꯞ ꯂꯦꯞꯂꯒ ꯅꯣꯛꯃꯤ ꯅꯣꯛꯃꯤ ꯌꯦꯡꯂꯛꯄꯅꯤ, ꯋꯥ ꯍꯥꯏꯒꯦ ꯈꯟꯅ꯫ ꯑꯗꯨꯕꯨ ꯇꯨꯡꯗꯒꯤ ꯈꯣꯟꯖꯦꯜ ꯑꯃꯅ ꯈꯪꯍꯥꯏ ꯍꯥꯏꯔꯛꯏ, "ꯅꯤꯡꯁꯤꯡꯗꯕ ꯌꯥꯔꯣꯏ, ꯅꯤꯡꯁꯤꯡꯉꯨ꯫" ꯅꯨꯄꯤ ꯑꯅꯤꯗꯣ ꯈꯪꯄ꯭ꯔꯦꯛ ꯈꯪꯅ ꯂꯩꯊꯣꯔꯛꯂꯦ꯫ ꯃꯩꯔꯥꯕꯗꯣ ꯏꯋꯥꯡ ꯋꯥꯡꯅ ꯂꯦꯞꯂꯝꯃꯤ꯫ ꯃꯇꯧꯗꯨꯗ ꯂꯥꯏꯖ ꯍꯧꯅꯔꯨꯕ ꯇꯧꯗ ꯐꯦꯠ ꯍꯥꯏꯗꯣꯛꯂꯒ ꯆꯠꯄ ꯍꯧꯈ꯭ꯔꯦ꯫ ꯁꯥꯇꯤꯟꯒꯗꯣ ꯃꯣꯅꯥꯗ ꯀꯤꯠ ꯅꯝꯁꯤꯜꯂꯝꯃꯤ꯫ ꯅꯨꯃꯤꯗꯥꯡ ꯑꯣꯏꯔꯕꯁꯨ ꯌꯥꯝꯅ ꯁꯨꯛꯄ ꯀꯦꯝꯄꯁꯇꯤ ꯑꯣꯏꯗꯦ꯫ ꯎꯄꯥꯜ ꯄꯔꯦꯡ ꯍꯧꯔꯤꯕ ꯑꯗꯨꯒꯤ ꯃꯔꯨꯝꯗ ꯂꯩꯔꯤꯕ ꯐꯨꯠꯄꯥꯠ ꯑꯗꯨꯗ ꯅꯨꯄꯤꯗꯣ ꯐꯅ ꯌꯥꯡꯅ ꯆꯠꯂꯤ꯫ ꯑꯗꯨꯕꯨ ꯃꯩꯔꯥꯕꯁꯨ ꯀꯂꯥꯞ ꯑꯁꯥꯡꯕꯗꯣ ꯆꯥꯎꯀꯥꯟ ꯆꯥꯎꯀꯥꯟ ꯀꯥꯟꯗꯨꯅ ꯇꯥꯟꯅꯕꯅ ꯈꯝꯕ꯭ꯔꯥꯡꯅꯅ ꯑꯃꯨꯛ ꯆꯠꯃꯤꯟꯅꯩ꯫ ꯆꯠꯅ ꯆꯠꯅ ꯍꯪꯉꯤ, "ꯅꯨꯃꯤꯗꯥꯡꯁꯤꯗ ꯀꯩꯗꯧꯔꯤꯕ?" ꯈꯨꯝꯗꯕ ꯇꯧꯗꯦ, ꯁꯥꯎꯔꯪ ꯁꯥꯎꯔꯪ ꯈꯨꯝꯃꯤ, "ꯂꯤꯟꯗꯥꯒꯤ ꯍꯤꯗꯥꯛ ꯂꯩꯕ꯫" "ꯋꯥꯔꯗꯦꯟꯗ ꯍꯥꯏꯌꯨ ꯌꯥꯗ꯭ꯔꯥ?" "ꯑꯗꯨꯕꯨ ꯌꯥꯝꯕꯨꯡꯒꯤ ꯅꯊꯧꯔꯥ? ꯇꯟꯕꯒꯤ ꯍꯥꯏꯗ꯭ꯔꯤꯅꯤ꯫" ꯃꯩꯔꯥꯕ ꯅꯣꯛꯃꯤ ꯅꯣꯛꯃꯤ ꯅꯨꯄꯤꯗꯨꯗ ꯌꯦꯡꯅ ꯌꯦꯡꯅ ꯈꯨꯝꯃꯤ, "ꯀꯔꯤꯅꯣ ꯍꯤꯡꯆꯥꯕꯤ ꯑꯣꯜꯂꯝꯃꯤꯁꯤꯅ? ꯅꯪꯕꯨ ꯌꯥꯝ ꯐꯔꯨꯔꯗꯥꯏꯅꯦ?" "ꯑꯩꯈꯣꯏꯗꯤ ꯍꯤꯡꯆꯥꯕꯤꯅꯦ꯫ ꯆꯪꯁꯤꯜꯂꯛꯀꯅꯨ, ꯆꯤꯛꯂꯛꯁꯅꯤ꯫ ꯂꯥꯛꯄꯤꯅꯨ ꯏꯅꯥꯛꯇꯒ, ꯀꯩꯝꯇ ꯍꯥꯏꯕꯤꯔꯛꯀꯅꯨ꯫" ꯃꯩꯔꯥꯕ ꯉꯥꯏꯍꯥꯛ ꯇꯨꯃꯤꯟ ꯂꯩ꯫ ꯋꯥꯈꯜ ꯑꯃ ꯈꯜꯂꯝꯂꯒ ꯏꯇꯞ ꯇꯞꯅ ꯍꯥꯏꯔꯛꯏ, "ꯄꯥꯕꯨꯡꯗꯣ ꯃꯁꯥ ꯉꯝꯗꯦ ꯍꯥꯏꯗꯅ ꯌꯨꯝꯗ ꯊꯣꯛꯏ, ꯃꯅꯤꯄꯨꯔꯗ꯫" ꯍꯧꯖꯤꯛꯇꯗ ꯅꯨꯄꯤꯗꯣ ꯆꯠꯂꯝꯕ ꯆꯞ ꯂꯦꯞꯇꯨꯅ ꯌꯦꯡꯂꯛꯏ꯫ ꯃꯩꯔꯥꯕ ꯇꯞꯅ, "ꯀꯟꯅ ꯉꯝꯗꯕ ꯅꯠꯇꯦꯗ, ꯑꯗꯨꯗ ꯑꯩ ꯎꯅꯤꯡꯉꯤ ꯍꯥꯏꯕꯗꯨꯗ ꯍꯥꯏꯐꯦꯠ ꯁꯨꯝ ꯌꯧꯁꯤꯜꯂꯨꯕ꯫" ꯍꯧꯖꯤꯛꯇꯗ ꯅꯨꯄꯤꯗꯣ ꯑꯃꯨꯛ ꯇꯞꯊꯈ꯭ꯔꯦ꯫ ꯃꯔꯝꯗꯤ ꯏꯈꯪ ꯈꯪꯗꯅ ꯁꯥꯎꯔꯨꯕꯅꯤ ꯃꯥꯁꯨ꯫ ꯆꯠꯄꯗꯣ ꯑꯃꯨꯛ ꯍꯧꯏ꯫ ꯍꯟꯗꯛꯇꯤ ꯈꯣꯡꯊꯥꯡ ꯈꯔ ꯇꯞꯊꯩ꯫ ꯆꯠꯅ ꯆꯠꯅ ꯍꯥꯏꯔꯛꯏ, ꯏꯀꯥꯏꯕꯗꯣ ꯈꯥꯡꯂꯒ, "ꯃꯅꯤꯄꯨꯔꯗꯒꯤ ꯑꯩꯒꯤ ꯀꯔꯤ ꯂꯩꯔꯛꯑꯦ?" "ꯌꯣꯡ ꯇꯨꯄꯤ ꯑꯃ꯫" ꯂꯥꯏꯖ ꯁꯨꯛꯇꯨꯅ ꯆꯞ ꯂꯦꯞꯄꯤ, ꯑꯗꯨꯒ ꯆꯤꯡꯊꯔꯞ ꯇꯧꯅ ꯀꯧꯔꯨꯏ, "ꯑꯁ, ꯌꯥꯝꯕꯨꯡ!" ꯁꯅꯥ ꯏꯕꯦꯝꯃꯒꯤ ꯃꯥꯏꯊꯣꯡ ꯑꯗꯨꯅꯤ, ꯃꯤꯡ ꯈꯨꯀꯧ ꯑꯗꯨꯅꯤ ꯃꯩꯔꯥꯕ ꯊꯃꯣꯏꯗꯨ ꯂꯧꯊꯣꯛꯂꯒ ꯅꯥꯁꯤꯛ ꯃꯇꯣꯟ ꯑꯗꯨꯗ ꯊꯦꯠꯂꯒ ꯉꯥꯏꯍꯥꯛ ꯊꯝꯅꯤꯡꯂꯛꯏ꯫ ꯑꯗꯨꯕꯨ ꯐꯥꯊꯗꯨꯅ ꯍꯥꯏꯔꯛꯏ, "ꯅꯪꯒ ꯆꯠꯂꯒ ꯂꯩꯁꯦ, ꯅꯪꯅ ꯄꯥꯝꯕ ꯂꯣꯏꯅ ꯂꯩꯒꯦ꯫" ꯅꯣꯛꯏ ꯅꯨꯄꯤꯗꯣ꯫ ꯄꯩꯁꯥ ꯌꯥꯝ ꯄꯥꯏꯕ ꯁꯥꯏꯌꯦ꯫ ꯑꯩꯅ ꯉꯝꯃꯣꯏꯗꯕ ꯑꯃ ꯍꯥꯏꯔꯗꯤ ꯍꯧꯖꯤꯛ꯫ ꯅꯪꯅ ꯄꯥꯝꯃꯗꯤ ꯂꯩꯒꯦꯗ꯫ ꯁꯅꯥꯅ ꯄꯥꯝꯕ ꯄꯣꯠꯄꯨ ꯅꯤꯡꯊꯦꯝꯅ ꯄꯤꯕ ꯉꯝꯗꯕ ꯂꯩꯕ꯭ꯔꯥ? ꯍꯦꯟꯅ ꯅꯣꯛꯊꯣꯔꯛꯂꯦ ꯅꯨꯄꯤꯗꯣ꯫ ꯉꯥꯏꯍꯥꯛ ꯑꯃꯨꯛ ꯇꯨꯃꯤꯟ ꯂꯩꯔꯝꯂꯒ ꯈꯪꯇꯞ ꯇꯞꯅ ꯍꯥꯏꯔꯛꯏ, "ꯑꯗꯣꯅꯦ ꯌꯥꯝꯕꯣ, ꯑꯩꯈꯣꯏ ꯄꯄꯥꯗꯤ ꯃꯥꯡꯒꯣꯜ ꯀꯥꯔꯛꯄꯗꯣ ꯌꯥꯝ ꯄꯥꯝꯖꯕꯅꯤ꯫" ꯋꯥꯔꯤꯗꯣ ꯔꯦꯟꯗꯝ ꯑꯃ ꯑꯣꯏꯅ ꯇꯥ ꯐꯥꯗꯨꯅ ꯁꯥꯖꯤꯜꯂꯛꯄꯅꯤ꯫ ꯅꯨꯄꯥꯗꯨꯁꯨ ꯃꯇꯨꯡ ꯑꯗꯨꯝ ꯏꯟꯅꯔꯛꯏ꯫ "ꯑꯩꯈꯣꯏ ꯏꯃꯥꯁꯤꯁꯨ ꯀꯦꯔꯒ ꯃꯃꯧꯒꯤ ꯃꯥꯡꯒꯣꯜ ꯀꯥꯕ ꯌꯥꯝ ꯄꯥꯝꯖꯕꯅꯤ꯫" ꯂꯥꯏꯖꯅ ꯑꯃꯨꯛ ꯈꯨꯝꯂꯛꯏ, "ꯅꯦꯅꯦꯗꯣ ꯌꯥꯝ ꯐꯩꯕꯣ, ꯑꯩꯒꯁꯨ ꯂꯨꯅ ꯇꯧꯏ꯫" "ꯋꯥꯔꯤꯗꯨꯗꯤ ꯆꯨꯝꯃꯤ, ꯃꯤꯡꯗꯨꯗꯤ ꯒ꯭ꯔꯥꯃꯥꯔ ꯂꯥꯜꯂꯦ꯫" ꯋꯥꯍꯩꯗꯨꯗ ꯂꯥꯏꯖꯗ ꯃꯩꯔꯥꯕꯗ ꯆꯦꯞꯂꯞ ꯌꯦꯡꯂꯛꯏ꯫ "ꯑꯗꯨꯗꯤ ꯀꯔꯤ ꯀꯧ ꯍꯥꯏꯔꯤꯕ? ꯌꯥꯝꯕꯨꯡꯅ ꯀꯧꯍꯟꯅꯤꯡꯕꯗꯣ ꯀꯧꯒꯦ꯫" "ꯅꯪꯅ ꯀꯧꯕꯗ ꯌꯥꯝ ꯄꯛꯆꯗꯧꯕ ꯑꯃꯗꯤ ꯂꯩ꯫ ꯅꯪꯅ ꯀꯧꯅꯤꯡꯗ꯭ꯔꯗꯤ ꯎꯄꯥꯏ ꯂꯩꯇꯕ꯫" ꯂꯥꯏꯖꯅ ꯇꯥꯞ ꯑꯣꯛꯏ꯫ "ꯅꯨꯄꯥꯅ ꯅꯨꯄꯥ ꯊꯣꯛꯇꯕꯁꯦ ꯑꯩꯗꯤ ꯎꯕꯗ ꯍꯥꯀꯠꯆꯩ꯫" "ꯅꯨꯄꯥ ꯊꯣꯛꯄꯒꯤ ꯑꯦꯋꯥꯔꯗ ꯂꯩꯔꯝꯃꯗꯤ ꯅꯣꯃꯤꯅꯤꯗ ꯀꯅꯥꯝ ꯌꯥꯔꯣꯏ, ꯏꯊꯟꯗꯅꯤ ꯎꯔꯨ ꯎꯔꯨ ꯎꯪꯉꯒ ꯐꯪꯗꯣꯏꯁꯦ꯫" ꯅꯨꯄꯤꯗꯨ ꯁꯨꯒꯠꯇꯨꯅ ꯌꯦꯡꯂꯛꯏ꯫ "ꯅꯪꯗꯤ ꯋꯥ ꯉꯥꯡꯕ ꯌꯥꯝ ꯍꯩꯅꯦ ꯌꯥꯝꯕꯣ꯫ ꯑꯗꯨꯗꯅꯤꯅꯦ ꯗꯤꯄꯥꯔꯠꯃꯦꯟꯗ ꯃꯃꯤꯡ ꯌꯥꯝ ꯆꯠꯂꯤꯗꯣ꯫ ꯅꯨꯄꯤꯁꯤꯡꯁꯤꯅ ꯑꯃꯨꯛꯇꯣꯏꯕ ꯌꯥꯝꯕꯨꯡꯒꯤ ꯌꯥꯝꯕꯨꯡ ꯉꯥꯛꯇ꯫" "ꯑꯩꯕꯨ ꯅꯨꯄꯤꯅꯒ ꯌꯥꯝ ꯄꯥꯝꯅꯕ꯭ꯔꯥ ꯍꯥꯏꯔꯤꯁꯦ?" ꯅꯣꯛꯃꯤ ꯅꯣꯛꯃꯤ ꯌꯦꯡꯂꯛꯄ ꯃꯩꯔꯥꯕꯒꯤ ꯃꯤꯠꯌꯦꯡꯗꯣ ꯂꯥꯏꯖꯁꯨ ꯃꯤꯠꯆꯥꯟꯅꯗꯨꯅ ꯍꯥꯏꯔꯛꯏ꯫ "ꯉꯥꯎꯅꯩ, ꯌꯥꯝ ꯉꯥꯎꯅꯩ꯫ ꯑꯣꯏꯗ ꯆꯠꯂꯦ ꯌꯥꯝꯕꯨꯡ, ꯌꯦꯠꯇ ꯆꯠꯂꯦ ꯌꯥꯝꯕꯨꯡ, ꯌꯥꯝꯕꯨꯡꯒꯤ ꯌꯥꯝꯕꯨꯡ ꯉꯥꯛꯇ꯫ ꯃꯤꯠꯇꯁꯨ ꯌꯥꯝꯕꯨꯡ, ꯋꯥꯈꯜꯗꯁꯨ ꯌꯥꯝꯕꯨꯡ꯫ ꯂꯥꯏꯔꯤꯛ ꯄꯥꯔꯦ ꯌꯥꯝꯕꯨꯡ, ꯀ꯭ꯂꯥꯁꯇ ꯐꯝꯔꯤꯉꯩꯗꯁꯨ ꯌꯥꯝꯕꯨꯡ꯫ ꯆꯥꯔꯦ ꯌꯥꯝꯕꯨꯡ, ꯆꯥꯗ꯭ꯔꯦ ꯌꯥꯝꯕꯨꯡ꯫ ꯇꯨꯝꯃꯁꯨ ꯌꯥꯝꯕꯨꯡ, ꯇꯨꯝꯗ꯭ꯔꯁꯨ ꯌꯥꯝꯕꯨꯡ꯫ ꯃꯪꯗꯁꯨ ꯌꯥꯝꯕꯨꯡ, ꯑꯗꯨꯒ ꯇꯥꯏꯕꯪꯗꯁꯨ ꯌꯥꯝꯕꯨꯡ, ꯌꯥꯝꯕꯨꯡꯒꯤ ꯌꯥꯝꯕꯨꯡ ꯉꯥꯛꯇ꯫" ꯃꯩꯔꯥꯕꯗ ꯁꯣꯔ ꯍꯥꯏꯐꯦꯠ ꯊꯤꯟꯒꯠꯂꯒ ꯌꯦꯡꯂꯛꯏ꯫ ꯇꯔꯥꯎ ꯇꯔꯥꯎꯕ ꯂꯥꯏꯖꯒꯤ ꯃꯃꯤꯠꯇꯨꯅ ꯅꯣꯛꯃꯤ ꯅꯣꯛꯃꯤ ꯌꯦꯡꯂꯝꯕꯗꯣ ꯎꯕꯗ ꯑꯍꯝ ꯍꯥꯏꯗꯨꯅ ꯂꯩꯊꯣꯛꯈꯤ꯫ ꯃꯥꯕꯨ ꯌꯦꯡꯅ ꯌꯦꯡꯅ ꯁꯅꯥ ꯏꯕꯦꯝꯃꯗꯣ ꯇꯞꯅ ꯃꯈꯥ ꯇꯥꯔꯛꯏ꯫ "ꯁꯨꯃꯥꯏꯅ ꯍꯥꯏꯅꯍꯧꯋꯦ ꯃꯣꯏꯅ꯫" ꯃꯩꯔꯥꯕ ꯃꯀꯣꯛꯇꯣ ꯇꯞꯅ ꯅꯣꯝꯂꯒ ꯂꯣꯏꯁꯤꯟꯈ꯭ꯔꯦ꯫ ꯆꯠꯅ ꯆꯠꯅ ꯐꯥꯔꯃꯥꯁꯤ ꯂꯩꯔꯤꯕ ꯑꯗꯣꯝꯗ ꯌꯧꯁꯤꯜꯂꯛꯂꯦ꯫ ꯃꯥꯡꯗ ꯆꯠꯂꯤꯕ ꯑꯅꯤꯗꯨꯗꯤ ꯋꯥꯔꯤ ꯅꯨꯡꯉꯥꯏꯕꯒꯤ ꯌꯧꯕ ꯈꯪꯍꯧꯗꯕꯅꯤ꯫ ꯑꯗꯨꯕꯨ ꯇꯨꯡꯗ ꯆꯠꯂꯤꯕ ꯑꯅꯤꯗꯨꯗꯤ ꯋꯥꯒ ꯏꯉꯥꯡ ꯉꯥꯡꯅꯗꯅ ꯆꯠꯄꯅ ꯐꯅ ꯁꯥꯡꯅ ꯂꯥꯛꯄ ꯃꯥꯜꯂꯤ꯫ ꯂꯤꯌꯣꯅ ꯄꯣꯀꯦꯠ ꯍꯨꯝꯗꯨꯅ ꯂꯩꯔꯝ ꯂꯩꯔꯝꯕ ꯅꯨꯡ ꯈꯪꯗꯦ, ꯅꯥꯄꯤ ꯈꯪꯗꯦ, ꯀꯥꯎ ꯀꯥꯎꯗꯨꯅ ꯆꯠꯂꯤꯕꯗꯣ ꯎꯕꯗ ꯃꯣꯅꯥꯅ ꯇꯞꯂꯞ ꯍꯥꯏꯔꯛꯏ, "ꯀꯩꯗꯧꯔꯒꯦ ꯗꯥ ꯂꯤꯌꯣ? ꯏꯁꯥ ꯅꯨꯡꯉꯥꯏꯇꯕ꯭ꯔꯣ?" ꯂꯤꯌꯣ ꯅꯪꯒꯤ ꯋꯥꯈꯜꯗ ꯂꯥꯏꯍꯧ ꯍꯧꯔꯦ ꯍꯥꯏꯗꯨꯅ ꯆꯤꯝꯕꯥꯜ ꯊꯣꯛꯅ ꯈꯨꯝꯂꯨꯕꯗꯤ ꯌꯥꯗꯕꯅ ꯍꯥꯏꯔꯛꯏ, "ꯀꯩꯁꯨ ꯇꯧꯗꯦ, ꯕꯤꯠ ꯌꯥꯝ ꯂꯩꯇꯕ꯫" "ꯀꯔꯤꯕꯨꯅꯣ ꯕꯤꯠ ꯂꯩꯇ꯭ꯔꯤꯁꯦ?" "ꯈꯪꯗꯦ, ꯌꯥꯝ ꯍꯤꯡꯅꯤꯡꯂꯛꯇꯕ ꯍꯧꯖꯤꯛꯀꯥꯟꯁꯦ ꯑꯩ꯫" ꯃꯣꯅꯥꯁꯨ ꯑꯔꯦꯝꯕꯒꯤ ꯍꯪꯖꯔꯨꯔꯦ ꯈꯜꯂꯤ꯫ ꯃꯥꯅ ꯐꯅ ꯋꯥ ꯉꯥꯡꯍꯟꯅꯕ ꯍꯣꯠꯅꯔꯁꯨ ꯂꯤꯌꯣꯗ ꯃꯊꯥ ꯁꯥꯕ ꯑꯃ ꯂꯩꯔꯦ ꯈꯪꯕꯅ ꯇꯨꯃꯤꯟ ꯂꯩꯔꯦ꯫ ꯃꯥꯁꯨ ꯋꯥꯔꯤ ꯁꯥꯕꯗꯣ ꯂꯦꯞꯂꯒ ꯅꯥꯀꯜ ꯑꯃꯗ ꯚꯥꯞ ꯑꯣꯏꯗ ꯂꯩꯊꯣꯛꯂꯨꯕꯅꯤ꯫ ꯑꯗꯨꯕꯨ ꯀꯣꯐꯤ ꯀꯣꯔꯅꯔ ꯄꯔꯦꯡ ꯂꯩꯔꯤꯕ ꯑꯗꯣꯝꯗ ꯌꯦꯡꯂꯨꯕꯗ ꯃꯣꯅꯥ ꯈꯣꯡꯊꯥꯡ ꯆꯞ ꯂꯦꯞꯈ꯭ꯔꯦ꯫ ꯃꯥꯅ ꯂꯦꯞꯈꯤꯕꯗꯨꯗ ꯂꯤꯌꯣꯁꯨ ꯀꯩꯗꯧꯔꯕꯅꯣ ꯈꯟꯅ ꯌꯦꯡꯂꯛꯄꯅꯤ꯫ ꯑꯗꯨꯕꯨ ꯎꯔꯦ, ꯄꯥꯏꯈꯣꯝꯕꯗꯣ ꯅꯨꯄꯤ ꯑꯃꯒ ꯃꯈꯨꯠ ꯑꯅꯤ ꯀꯣꯟꯁꯤꯟꯅꯗꯨꯅ ꯀꯣꯐꯤ ꯀꯦꯐꯦꯗꯨꯗꯒꯤ ꯊꯣꯔꯛꯈꯤꯕꯗꯣ꯫ ꯇꯨꯡꯗꯁꯨ ꯃꯈꯣꯏ ꯈꯔ ꯌꯥ ꯌꯥ ꯂꯥꯡꯗꯨꯅ ꯋꯥꯔꯤ ꯁꯥꯟꯅꯔꯤ꯫ ꯃꯇꯧꯗꯨꯗ ꯃꯣꯅꯥꯗꯣ ꯀꯣꯛꯆꯥꯎꯕꯤ ꯀꯥꯈ꯭ꯔꯦ꯫ ꯇꯨꯡꯗ ꯂꯥꯛꯍꯧꯕ ꯑꯅꯤꯗꯨꯒꯤ ꯃꯈꯣꯜ ꯇꯥꯔꯛꯇꯕ ꯑꯗꯨꯗ ꯁꯅꯥ ꯏꯕꯦꯝꯃ ꯂꯩꯗꯨꯅ ꯌꯦꯡꯂꯛꯄꯅꯤ꯫ ꯑꯗꯨꯕꯨ ꯃꯣꯅꯥꯅ ꯆꯨꯝꯗ꯭ꯔꯤꯡ ꯂꯦꯞꯇꯨꯅ ꯂꯩꯔꯤꯕꯗꯣ ꯃꯗꯨ ꯎꯕꯗ ꯄ꯭ꯔꯞ ꯄ꯭ꯔꯞ ꯆꯪꯁꯤꯜꯂꯒ ꯍꯪꯉꯤ, "ꯀꯩꯗꯧꯔꯒꯦ ꯂꯦꯞꯄꯗꯤ? ꯋꯥꯕ꯭ꯔꯣ? ꯑꯩꯅ ꯉꯁꯥꯏꯅ ꯇꯨꯛ ꯇꯨꯛ ꯀꯧꯁꯦ ꯍꯥꯏꯗ꯭ꯔꯣ?" ꯃꯣꯅꯥꯁꯨ ꯇꯔꯪ ꯑꯃꯗ ꯂꯦꯞꯂꯤ꯫ ꯃꯥꯒꯤ ꯃꯇꯧꯗꯨ ꯎꯕꯗ ꯁꯅꯥ ꯏꯕꯦꯝꯃꯁꯨ ꯃꯤꯠꯌꯦꯡꯗꯨ ꯇꯨꯡ ꯏꯜꯂꯛꯄꯅꯤ꯫ ꯑꯗꯨꯕꯨ ꯃꯃꯤꯠꯇꯨ ꯈꯪꯂꯥꯎ ꯂꯥꯎꯊꯣꯔꯛꯂꯒ ꯑꯣꯟꯁꯤꯜꯂꯛꯏ꯫ "ꯀꯩꯅꯣ? ꯗꯥ ꯄꯥꯏꯈꯣꯝꯕꯁꯦ ꯃꯁꯥ ꯉꯝꯗꯦ ꯍꯥꯏꯗꯅ ꯗꯦꯠ ꯀꯦꯟꯁꯦꯜ ꯇꯧꯔꯤ ꯅꯠꯇ꯭ꯔꯣ?" ꯃꯣꯅꯥ ꯈꯨꯗꯛꯇꯨꯗ ꯃꯄꯤ ꯏꯔꯥ ꯆꯦꯜꯂꯛꯂꯦ꯫ ꯅꯨꯄꯤꯗꯨꯒ ꯊꯣꯔꯛꯂꯤꯕ ꯃꯑꯣꯡꯗꯣ ꯆꯨꯝꯅ ꯇꯤꯟꯅꯕ ꯃꯔꯨꯞ ꯑꯃꯒꯤ ꯐꯤꯕꯝ ꯅꯠꯇꯦ꯫ ꯃꯇꯧꯗꯨ ꯀꯨꯏꯅ ꯌꯦꯡꯕ ꯉꯝꯂꯛꯇ꯭ꯔꯗꯨꯅ ꯁꯞꯇ꯭ꯔ ꯑꯃꯗ ꯄꯥꯏꯈꯣꯝꯕꯒꯤ ꯃꯅꯥꯛ ꯇꯝꯅ ꯆꯪꯁꯤꯟꯈ꯭ꯔꯦ꯫ ꯂꯥꯏꯖꯅ ꯇꯨꯡ ꯏꯜꯂꯛꯈꯤꯕꯗꯣ ꯋꯥꯔꯤ ꯇꯥꯍꯧꯕ ꯂꯤꯌꯣꯁꯨ ꯌꯥꯎꯅ ꯆꯠꯈꯤꯒꯦ ꯇꯧꯕꯅꯤ꯫ ꯑꯗꯨꯕꯨ ꯃꯩꯔꯥꯕꯅ ꯈꯨꯠ ꯊꯜꯂꯛꯏ꯫ "ꯉꯥꯏꯈꯣ ꯂꯤꯌꯣ, ꯁꯨꯝ ꯌꯦꯡꯉꯨ, ꯇꯞꯅ ꯆꯪꯁꯤ꯫" ꯅꯍꯥꯟꯗꯒꯤ ꯅꯨꯄꯥꯗꯣ ꯊꯋꯥꯏ ꯅꯨꯡꯉꯥꯏꯇꯅ ꯂꯩꯔꯤ ꯍꯥꯏꯕ ꯃꯩꯔꯥꯕ ꯈꯪꯉꯤ꯫ ꯑꯗꯨꯕꯨ ꯃꯇꯥꯡꯗꯨꯃꯗꯤ ꯀꯨꯝꯍꯩ ꯌꯦꯡꯂꯒꯦ ꯈꯟꯅ ꯂꯥꯞꯇꯛꯅ ꯂꯦꯞꯇꯨꯅ ꯂꯩ꯫ ꯁꯣꯝꯗꯅ ꯄꯥꯏꯈꯣꯝꯕ ꯃꯣꯅꯥ ꯆꯪꯁꯤꯜꯂꯛꯄꯗꯨ ꯎꯕꯗ ꯅꯨꯄꯤꯗꯨꯒꯤ ꯃꯈꯨꯠꯇꯣ ꯈꯪꯊꯥ ꯊꯥꯗꯣꯛꯏ꯫ ꯃꯣꯅꯥꯅ ꯍꯦꯛ ꯌꯧꯁꯤꯜꯂꯛꯄꯒ ꯆꯞ ꯂꯦꯞꯇꯨꯅ ꯀꯧꯏ, "ꯑꯦ ꯃꯣꯅꯥ, ꯁꯨꯃꯥꯏ ꯇꯧꯕꯅꯤ꯫" ꯑꯗꯨꯕꯨ ꯋꯥꯍꯩꯗꯨ ꯂꯣꯏꯈꯤꯗ꯭ꯔꯦ꯫ ꯇꯍꯥ ꯇꯍꯥ ꯆꯪꯁꯤꯜꯂꯛꯄ ꯃꯣꯅꯥꯗꯣ ꯆꯪꯁꯤꯜꯂꯛꯂꯒ ꯄꯥꯏꯈꯣꯝꯕꯒꯤ ꯈꯖꯥꯏꯗ ꯑꯍꯧꯕ ꯈꯨꯄꯥꯛ ꯑꯃ ꯊꯥꯖꯤꯜꯂꯤ꯫ ꯃꯁꯥꯗꯨ ꯌꯥꯝ ꯆꯨꯝꯅ ꯑꯃꯨꯛ ꯂꯩꯗꯨꯅ ꯇꯞꯂꯞꯅ ꯍꯪꯉꯤ, "ꯅꯥꯏ ꯍꯥꯏꯗꯥꯏ? ꯈꯨꯄꯥꯛꯇꯨꯅ ꯍꯤꯗꯥꯛꯅꯤ꯫" ꯄꯥꯏꯈꯣꯝꯕ ꯈꯖꯥꯏꯗꯨ ꯄꯥꯏꯔꯒ ꯃꯣꯅꯥꯗ ꯇꯍꯥ ꯇꯍꯥ ꯑꯣꯟꯁꯤꯜꯂꯛꯏ꯫ "ꯉꯥꯏꯈꯣ ꯃꯣꯅꯥ, ꯅꯪ ꯑꯩꯅ ꯍꯥꯏꯔꯤꯁꯦ ꯇꯥꯎ, ꯑꯩ ꯑꯦꯛꯁꯄ꯭ꯂꯦꯟ ꯇꯧꯒꯦꯕ꯫ ꯑꯩ ꯑꯁꯦꯡꯕꯒꯤ ꯅꯥꯕꯅꯤ꯫" ꯃꯣꯅꯥ ꯃꯄꯤꯗꯨ ꯋꯥꯅ ꯈꯥꯡꯒꯠꯂꯗꯨꯅ ꯈꯨꯝꯃꯤ꯫ "ꯅꯪꯒꯤ ꯑꯦꯛꯁꯄ꯭ꯂꯦꯟꯁꯦ ꯑꯩ ꯀꯌꯥꯃꯨꯛ ꯇꯥꯈꯣ ꯍꯥꯏꯕꯅꯣ? ꯀꯌꯥꯔꯛ ꯁꯨꯔꯒꯦ ꯅꯪꯅ ꯁꯨꯃꯥꯏꯅ ꯇꯧꯔꯤꯁꯦ? ꯂꯥꯜꯂꯦ ꯍꯥꯏꯔꯒ ꯂꯣꯏꯗꯕ ꯅꯪꯒꯤ ꯂꯝꯆꯠꯁꯦ ꯑꯩ ꯀꯌꯥꯝ ꯀꯨꯏꯅ ꯇꯣꯂꯔꯦꯠ ꯇꯧꯈꯣ ꯍꯥꯏꯕꯅꯣ?" ꯄꯥꯏꯈꯣꯝꯕꯁꯨ ꯑꯗꯨꯃꯛ ꯂꯥꯡꯇꯛꯅꯅ ꯈꯨꯝꯃꯤ꯫ "ꯑꯁꯦꯡꯕꯅꯤ ꯃꯣꯅꯥ, ꯑꯩ ꯅꯨꯄꯤꯁꯦ ꯀꯩꯝꯇ ꯃꯔꯤ ꯂꯩꯅꯗꯦ, ꯆꯨꯝꯅ ꯇꯤꯟꯅꯕꯅꯤ, ꯅꯪ ꯂꯥꯟꯅ ꯈꯟꯅꯨ꯫" ꯋꯥꯍꯩꯗꯨꯗ ꯅꯨꯄꯤꯗꯨꯁꯨ ꯃꯣꯅꯥꯗ ꯁꯨꯒꯠꯂꯒ ꯌꯦꯡꯂꯝꯂꯒ ꯇꯨꯡꯗ ꯂꯥꯡꯂꯤꯕꯗꯨꯗ ꯌꯥꯎꯈ꯭ꯔꯦ꯫ ꯄꯥꯏꯈꯣꯝꯕꯒꯤ ꯃꯔꯨꯞꯁꯤꯡ ꯃꯥꯒꯤ ꯃꯥꯒꯤ ꯊꯣꯛꯄ ꯂꯩꯅꯔꯤꯕꯗꯣ ꯌꯦꯡꯂꯝꯂꯒ ꯃꯣꯅꯥ ꯑꯃꯨꯛ ꯑꯣꯟꯁꯤꯜꯂꯛꯏ꯫ "ꯅꯣꯏ ꯃꯉꯥꯏꯔꯦꯅꯦ ꯗꯦꯜꯂꯤꯁꯤꯗ ꯅꯁꯥꯒꯤ ꯅꯨꯡꯁꯤꯅꯖꯕ ꯅꯨꯄꯤ ꯂꯩꯅ ꯂꯩꯅ ꯑꯃꯒ ꯑꯃꯨꯛ ꯂꯣꯏꯅ, ꯑꯃꯒ ꯑꯃꯨꯛ ꯂꯩꯃꯤꯟꯅ꯫ ꯅꯣꯏꯒꯤ ꯋꯥꯈꯜꯁꯤꯗ ꯅꯣꯏꯗꯤ ꯅꯨꯄꯥꯒꯤ ꯏꯖꯠꯀꯤ ꯗꯔꯀꯥꯔ ꯂꯩꯇꯦ ꯈꯟꯕ꯭ꯔꯥ? ꯅꯨꯄꯥ ꯅꯣꯏꯁꯨ ꯃꯤꯅꯤ꯫ ꯅꯨꯄꯥ ꯑꯣꯏꯕꯒꯤ ꯅꯥꯄꯜꯗꯨ ꯊꯥꯗꯣꯛꯂꯒ ꯅꯁꯥꯗꯣ ꯃꯤꯅꯤ ꯍꯥꯏꯕꯗꯨ ꯈꯟꯖꯔꯗꯤ ꯅꯃꯥꯏꯗꯨ ꯈꯔ ꯏꯀꯥꯏꯌꯨ꯫ ꯇꯨꯀꯠꯆꯩꯅꯦ, ꯅꯨꯄꯥꯅꯕꯨ ꯑꯁꯨꯛ ꯂꯦꯝꯗꯕ꯫" ꯁꯤ ꯍꯥꯏꯗꯨꯅ ꯃꯣꯅꯥ ꯆꯠꯈꯤꯒꯦ ꯇꯧꯕꯅꯤ, ꯑꯗꯨꯕꯨ ꯄꯥꯏꯈꯣꯝꯕꯅ ꯃꯈꯨꯠꯇ ꯇꯥꯞ ꯐꯥꯏ꯫ ꯂꯥꯏꯖ ꯃꯣꯅꯥꯒꯤ ꯃꯈꯨꯠ ꯅꯥꯝꯃꯗꯣ ꯆꯦꯅ ꯁꯝꯂꯒ ꯂꯩ, ꯑꯗꯨꯕꯨ ꯄꯥꯏꯈꯣꯝꯕꯅ ꯍꯦꯟꯅ ꯆꯤꯡꯗꯨꯅ ꯍꯥꯏꯔꯛꯏ, "ꯅꯪꯅ ꯑꯩꯉꯣꯟꯗ ꯉꯥꯡꯅꯤꯡꯕ ꯉꯥꯡꯉꯨ ꯃꯣꯅꯥ, ꯑꯗꯨꯕꯨ ꯃꯤꯒꯤ ꯃꯃꯥꯡꯁꯤꯗ ꯅꯨꯡꯉꯥꯏꯇꯦ꯫ ꯏꯕꯥꯅꯤ ꯀꯗꯥꯏꯗꯅꯣꯝ ꯁꯥꯟꯅꯔꯨꯁꯤ꯫" ꯃꯣꯅꯥ ꯃꯈꯨꯠꯇꯣ ꯊꯕꯠ ꯀꯟꯊꯠꯂꯒ ꯈꯣꯟꯖꯦꯜ ꯍꯧꯔꯞꯅ ꯂꯥꯎꯔꯛꯏ, "ꯁꯣꯛꯂꯛꯀꯅꯨ, ꯍꯩꯅꯗꯤꯌꯦ꯫ ꯅꯨꯄꯤ ꯈꯨꯗꯤꯡ ꯂꯣꯏꯅꯕ, ꯅꯁꯥꯒꯤ ꯅꯒꯨꯟ ꯑꯝꯇ ꯌꯥꯎꯖꯗꯕ ꯅꯪ ꯑꯩꯉꯣꯟꯗ ꯁꯣꯛꯂꯛꯀꯅꯨ꯫ ꯑꯩ ꯉꯁꯤꯗꯤ ꯅꯪꯕꯨ ꯉꯥꯛꯄꯤꯕ ꯉꯝꯃꯔꯣꯏ꯫" ꯁꯤ ꯍꯥꯏꯗꯨꯅ ꯑꯃꯨꯛ ꯆꯠꯈꯤꯒꯦ ꯇꯧꯏ꯫ ꯍꯟꯗꯛꯃꯨꯛꯇꯤ ꯄꯥꯏꯈꯣꯝꯕꯁꯨ ꯁꯥꯎꯅ ꯂꯥꯎꯔꯛꯏ, "ꯑꯩꯁꯨ ꯉꯁꯥꯏꯗꯒꯤ ꯑꯁꯨꯛ ꯐꯖꯅ ꯍꯥꯏꯔꯤꯗꯅ, ꯐꯖꯅ ꯍꯥꯏꯕꯁꯤꯗ ꯇꯥꯟꯅꯁꯤ ꯃꯣꯅꯥ, ꯅꯠꯇ꯭ꯔꯕꯗꯤ ꯅꯪ ꯀꯌꯥ ꯅꯨꯡꯉꯥꯏꯔꯣꯏ꯫" ꯍꯟꯗꯛꯃꯨꯛꯇꯤ ꯂꯥꯏꯖꯗꯣ ꯇꯤꯡ ꯂꯥꯎꯔꯛꯏ꯫ ꯂꯝꯆꯠꯇꯨꯒ ꯑꯆꯨꯝꯕ ꯁꯥꯗꯨꯅ ꯉꯥꯡꯂꯤꯕꯗꯨ ꯇꯥꯕꯗ ꯁꯥꯎꯅꯤꯡꯅ ꯈꯨꯝꯂꯛꯏ, "ꯗꯥ ꯄꯥꯏꯈꯣꯝꯕ, ꯋꯥꯒꯤ ꯋꯥ ꯆꯨꯝꯅ ꯉꯥꯡꯉꯨ꯫ ꯌꯥꯝ ꯎꯁꯤꯠꯇꯕ ꯇꯧꯅꯔꯣꯏꯁꯦ꯫ ꯂꯝꯆꯠꯇꯨꯒꯤ ꯃꯇꯤꯛ ꯆꯥꯕ ꯋꯥꯍꯩ ꯁꯤꯖꯤꯟꯅꯕꯗ ꯑꯗꯨꯛ ꯁꯥꯎꯔꯤꯗꯣ ꯀꯩꯒꯤꯅꯣ?" ꯋꯥꯍꯩꯗꯨ ꯄꯥꯏꯈꯣꯝꯕꯒꯤ ꯂꯋꯥꯏ ꯂꯦꯝꯐꯨꯗ ꯌꯩꯈ꯭ꯔꯦ꯫ ꯉꯥꯏꯍꯥꯛꯀꯤ ꯑꯁꯥꯎꯕꯗꯨꯅ ꯅꯨꯄꯤꯅꯤ ꯀꯥꯎꯈꯤꯗꯨꯅ ꯀꯟꯈ꯭ꯔꯕ ꯅꯨꯄꯥꯒꯤ ꯃꯈꯨꯠꯇꯨꯅ ꯂꯥꯏꯖꯒꯤ ꯊꯣꯠꯂꯕ ꯃꯃꯥꯏꯗꯨꯗ ꯈꯨꯄꯥꯛꯅ ꯁꯥꯐꯨ ꯀꯟꯅ ꯊꯥꯖꯤꯜꯂꯤ꯫ ꯑꯗꯨꯒ ꯁꯥꯎꯅ ꯍꯥꯏꯔꯛꯏ, "ꯑꯩꯒꯤ ꯋꯥꯔꯤꯗ ꯃꯤꯇꯣꯞ ꯌꯥꯎꯕ ꯌꯥꯗꯦ ꯍꯥꯏꯕ ꯅꯠꯇ꯭ꯔꯥ? ꯅꯊꯧ ꯌꯥꯝ ꯁꯥꯅꯤꯡꯉꯗꯤ ꯁꯥꯔꯣ꯫" ꯑꯗꯨꯕꯨ ꯁꯥꯐꯨ ꯑꯗꯨ ꯀꯟꯃꯟꯈꯤꯕꯅ ꯁꯅꯥ ꯏꯕꯦꯝꯃꯗꯨ ꯂꯩꯃꯥꯏꯗ ꯇꯨꯁꯤꯟꯈ꯭ꯔꯦ꯫ ꯃꯣꯅꯥ ꯄꯥꯈꯠꯅ ꯐꯝꯊꯗꯨꯅ ꯂꯥꯏꯖꯕꯨ ꯀꯣꯟꯁꯤꯜꯂꯤ꯫ ꯑꯗꯨꯕꯨ ꯄꯥꯏꯈꯣꯝꯕꯅ ꯋꯥ ꯃꯈꯥ ꯇꯥꯕ ꯅꯪꯗ꯭ꯔꯤꯉꯩꯗ ꯈꯪꯍꯧꯗꯦ, ꯅꯨꯡꯁꯤꯠꯃꯨꯛ ꯌꯥꯡꯅ ꯀꯔꯤꯅꯣꯃ ꯄꯥꯏꯁꯤꯜꯂꯛꯄꯒꯨꯝ ꯁꯥꯐꯨ ꯀꯟꯅ ꯄꯥꯏꯁꯤꯜꯂꯛꯄ ꯂꯤꯌꯣ ꯄꯥꯏꯈꯣꯝꯕꯗ ꯀꯤꯟꯅ ꯊꯤꯜꯂꯤ꯫ ꯑꯗꯨꯕꯨ ꯃꯤꯀꯨꯞ ꯑꯗꯨꯗ ꯃꯩꯔꯥꯕꯒꯤ ꯋꯥꯈꯜꯗꯤ ꯄꯥꯏꯈꯣꯝꯕꯗ ꯅꯠꯇꯦ, ꯇꯨꯗꯨꯅ ꯂꯩꯔꯤꯕ ꯁꯅꯥ ꯏꯕꯦꯝꯃꯒꯤ ꯅꯥꯛꯇ ꯆꯦꯟꯁꯤꯜꯂꯛꯏ꯫ ꯃꯣꯅꯥꯅ ꯀꯣꯜꯂꯤꯕꯗꯨ ꯆꯤꯡꯊꯣꯛꯂꯒ ꯃꯃꯥꯏꯗꯨ ꯇꯞꯅ ꯄꯥꯏꯔꯛꯏ꯫ ꯃꯤꯀꯨꯞ ꯑꯗꯨꯗ ꯍꯧꯔꯛꯄ ꯃꯩꯄꯣꯛ ꯂꯥꯡꯃꯩ ꯑꯗꯨ ꯐꯥꯊꯗꯨꯅ ꯍꯥꯏꯔꯛꯏ, "ꯀꯗꯥꯏ ꯁꯅꯥ? ꯌꯥꯝꯕꯨꯡ ꯌꯦꯡꯒꯦ꯫" ꯁꯤ ꯍꯥꯏꯗꯨꯅ ꯏꯉꯥꯡ ꯉꯥꯡꯁꯤꯜꯂꯕ ꯂꯥꯏꯖꯒꯤ ꯃꯃꯥꯏꯗꯣ ꯄꯥꯏꯗꯨꯅ ꯌꯦꯡꯂꯤ꯫ ꯑꯗꯨꯕꯨ ꯅꯨꯄꯤꯗꯨꯒꯤ ꯃꯥꯏꯊꯣꯡꯗ ꯇꯥꯔꯤꯕ ꯗꯥꯛꯐꯝꯗꯨꯗꯤ ꯀꯔꯤꯁꯨ ꯅꯠꯇ꯭ꯔꯦ꯫ ꯗꯥꯛꯐꯝ ꯑꯗꯨꯒꯤ ꯃꯌꯤ ꯀꯟꯃꯟꯈꯤꯕꯅ ꯈꯨꯗꯛ ꯑꯗꯨꯗ ꯄꯨꯛꯅꯤꯡꯗ ꯂꯣꯟꯅ ꯄꯥꯏꯈꯣꯝꯕꯕꯨ ꯍꯥꯠꯈ꯭ꯔꯦ꯫ ꯅꯥꯀꯜ ꯑꯃꯔꯣꯝꯗꯅ ꯂꯤꯌꯣ ꯄꯥꯏꯈꯣꯝꯕꯒꯤ ꯐꯨꯔꯤꯠ ꯀꯣꯂꯔ ꯑꯗꯨ ꯄꯥꯏꯗꯨꯅ ꯍꯟꯖꯤꯟ ꯍꯟꯖꯤꯟ ꯐꯨꯖꯤꯜꯂꯤ꯫ ꯐꯤꯕꯝꯗꯨ ꯌꯧꯔꯛꯂꯕꯗ ꯇꯨꯡꯗ ꯂꯩꯔꯝꯕꯁꯤꯡꯗꯨ ꯆꯦꯟꯁꯤꯟꯅꯔꯛꯄꯅꯤ꯫ ꯑꯗꯨꯕꯨ ꯉꯁꯥꯏꯗꯒꯤ ꯀꯦꯐꯦ ꯃꯅꯨꯡꯗ ꯂꯩꯔꯝꯕ ꯔꯣꯀꯤ ꯄꯥꯏꯈꯣꯝꯕꯒꯤ ꯃꯅꯥꯛ ꯆꯪꯂꯝꯗ ꯊꯩꯗꯨꯅ ꯂꯥꯛꯂꯒ ꯂꯥꯏꯖꯒꯤ ꯅꯥꯛꯇ ꯆꯪꯁꯤꯜꯂꯛꯏ꯫ ꯃꯩꯔꯥꯕꯅ ꯉꯥꯛꯇꯨꯅ ꯆꯤꯡꯈꯠꯂꯤꯕꯗꯣ ꯄ꯭ꯔꯕꯞ ꯆꯪꯁꯤꯜꯂꯛꯂꯒ ꯃꯈꯨꯠꯇꯒꯤ ꯇꯥꯞ ꯃꯨꯜꯂꯤ꯫ ꯑꯗꯨꯒ ꯍꯥꯏꯔꯛꯏ, "ꯌꯥꯔꯦ, ꯑꯩ ꯇꯧꯔꯒꯦ꯫" ꯁꯤ ꯍꯥꯏꯔꯝꯗꯨꯅ ꯂꯥꯏꯖꯗ ꯇꯞꯅ ꯑꯣꯟꯁꯤꯜꯂꯤ꯫ "ꯃꯤ ꯌꯥꯝ ꯂꯩ ꯁꯅꯥ, ꯔꯨꯝꯗ ꯇꯨꯃꯤꯟꯅ ꯄꯣꯊꯥꯔꯨꯔꯣ꯫ ꯍꯌꯦꯡ ꯇꯞꯅ ꯇꯧꯁꯤ꯫ ꯋꯥ ꯆꯥꯎꯊꯣꯛꯂꯗꯤ ꯑꯦꯛꯖꯥꯝ ꯃꯌꯥꯁꯤꯗ ꯑꯩꯈꯣꯏ ꯂꯣꯏꯅ ꯑꯦꯛꯁꯄꯦꯜ ꯇꯧꯔꯅꯤ꯫" ꯂꯥꯏꯖ ꯆꯤꯝꯕꯥꯜꯗꯒꯤ ꯋꯥꯍꯩ ꯑꯃ ꯊꯣꯛꯅꯤꯡꯕꯅ, ꯁꯥꯎꯅꯤꯡꯕꯅ ꯂꯤꯛꯂꯕ ꯃꯈꯨꯠ ꯑꯅꯤꯗꯣ ꯊꯛ ꯊꯛ ꯅꯤꯛꯇꯨꯅ ꯃꯣꯅꯥꯗ ꯆꯦꯠꯅ ꯄꯥꯏꯁꯤꯜꯂꯤ꯫ ꯑꯗꯨꯕꯨ ꯔꯣꯀꯤꯅ ꯑꯃꯨꯛꯀ ꯍꯦꯟꯅ ꯊꯦꯝꯂꯛꯏ꯫ "ꯑꯩ ꯍꯣꯁꯇꯦꯜ ꯐꯥꯎ ꯊꯤꯟꯕꯤꯒꯦ꯫ ꯑꯩꯅ ꯍꯥꯏꯕ ꯏꯜꯂꯨ ꯁꯅꯥ, ꯋꯥ ꯆꯥꯎꯊꯣꯛꯂꯔꯣꯏꯁꯤ꯫ ꯅꯪ ꯋꯥ ꯉꯥꯡꯉꯛꯑꯅꯨ꯫" ꯂꯥꯏꯖ ꯃꯃꯤꯠ ꯎꯏꯁꯤꯜꯂꯒ ꯃꯁꯥꯗꯣ ꯐꯥꯊꯅꯕ ꯍꯣꯠꯅꯩ꯫ ꯃꯥꯒꯤ ꯃꯇꯧꯗꯣ ꯔꯣꯀꯤꯅ ꯎꯁꯤꯟꯅꯗ꯭ꯔꯕꯁꯨ ꯃꯩꯔꯥꯕꯅ ꯈꯪꯂꯦ꯫ ꯑꯗꯨꯃꯛꯄꯨ ꯃꯁꯥꯒꯤ ꯋꯥꯔꯦꯞ ꯑꯃ ꯂꯧꯖꯈ꯭ꯔꯕ ꯅꯨꯄꯥꯅꯤ꯫ ꯂꯤꯌꯣꯕꯨ ꯃꯌꯥꯝ ꯆꯪꯗꯅ ꯈꯥꯝꯗꯣꯛꯂꯤꯕꯗꯣ ꯍꯟꯅ ꯌꯦꯡꯗꯦ꯫ ꯂꯥꯏꯖꯗ ꯇꯞꯅ ꯍꯥꯏꯔꯛꯏ, "ꯁꯅꯥ, ꯑꯩꯈꯣꯏꯗ ꯆꯠꯁꯤꯔꯥ?" ꯋꯥꯍꯩꯗꯨꯗ ꯂꯥꯏꯖꯅ ꯈꯨꯝꯗ꯭ꯔꯤꯉꯩ ꯔꯣꯀꯤꯅ ꯇꯥꯞ ꯑꯣꯛꯂꯛꯏ꯫ "ꯅꯪ ꯀꯔꯤ ꯑꯣꯏꯔꯤꯒꯦ? ꯑꯩꯒꯤ ꯃꯤꯠ ꯆꯥꯎ ꯆꯥꯎꯅ ꯂꯩꯔꯤꯁꯦ ꯅꯪ ꯀꯔꯤ ꯑꯣꯏꯅ ꯎꯏ?" ꯃꯩꯔꯥꯕ ꯑꯦꯇꯦꯟꯁꯟ ꯄꯤꯁꯤꯜꯂꯣꯏꯒꯦ ꯇꯧꯕꯅꯤ꯫ ꯔꯣꯀꯤꯁꯤ ꯃꯥꯅ ꯍꯥꯟꯅ ꯃꯨꯟꯅ ꯈꯪꯉꯤ꯫ ꯀꯥ ꯍꯦꯟꯅ ꯐꯦꯃꯤꯂꯤꯌꯔ ꯑꯣꯏꯗ꯭ꯔꯕꯁꯨ ꯍꯦꯛ ꯎꯕꯒ ꯅꯨꯡꯁꯤꯈꯤꯗ꯭ꯔꯕ ꯁꯛ ꯑꯃ ꯑꯣꯏꯕꯅ ꯇꯞꯂꯞꯅ ꯈꯨꯝꯃꯤ, ꯅꯤꯡꯉꯥꯏꯗꯅ꯫ "ꯑꯩꯅ ꯀꯔꯤ ꯑꯣꯏꯕ ꯑꯣꯏꯗꯕ ꯅꯪꯒꯤ ꯅꯊꯧꯁꯤꯅ ꯀꯩꯅꯣ?" ꯔꯣꯀꯤ ꯃꯩꯔꯥꯕꯗ ꯈꯪꯅꯤꯡ ꯅꯤꯡꯁꯤꯜꯂꯛꯏ꯫ ꯉꯥꯏꯍꯥꯛꯀꯤ ꯑꯁꯥꯎꯕꯗꯣ ꯐꯥꯖꯤꯜꯂꯒ ꯈꯣꯟꯖꯦꯜ ꯇꯞꯂꯞ ꯍꯥꯏꯔꯝꯃꯤ, "ꯅꯪ ꯀꯅꯥ ꯑꯣꯏꯕ ꯑꯣꯏꯗꯕ ꯈꯪꯗꯦ, ꯑꯗꯨꯕꯨ ꯑꯩꯗꯤ ꯁꯅꯥꯒꯤ ꯅꯨꯄꯥꯅꯤ, ꯃꯥꯒ ꯂꯨꯍꯣꯡꯒꯗꯧꯔꯤꯕ ꯅꯨꯄꯥ꯫" ꯋꯥꯍꯩꯗꯨꯗ ꯃꯩꯔꯥꯕ ꯆꯤꯝꯕꯥꯜ ꯑꯅꯤ ꯈꯪꯎꯝ ꯎꯝꯁꯤꯜꯂꯤ꯫ ꯄꯥꯏꯈꯣꯝꯕ ꯍꯥꯠꯅꯤꯡꯂꯤꯉꯩ ꯆꯩꯔꯛꯇꯨꯗ ꯔꯣꯀꯤ ꯑꯃꯨꯛ ꯌꯥꯎꯁꯤꯜꯂꯛꯂꯦ꯫ ꯈꯨꯇꯨꯝ ꯑꯅꯤ ꯐꯠ ꯇꯥꯁꯤꯟꯅꯩ꯫ ꯃꯥꯅ ꯌꯦꯡꯅ ꯌꯦꯡꯅ ꯔꯣꯀꯤ ꯁꯅꯥ ꯏꯕꯦꯝꯃꯒꯤ ꯃꯈꯨꯠ ꯄꯥꯏꯗꯨꯅ ꯇꯞꯅ ꯆꯤꯡꯗꯨꯅ ꯄꯨꯈ꯭ꯔꯦ꯫ ꯆꯠꯂꯝꯗꯥꯏ ꯃꯤꯀꯨꯞ ꯑꯗꯨꯗ ꯃꯣꯅꯥ ꯂꯤꯑꯣꯗ ꯐꯂꯞ ꯌꯦꯡꯂꯝꯃꯤ꯫ ꯃꯤ ꯌꯧ ꯌꯧ ꯆꯪꯁꯤꯟꯅꯔꯛꯄ ꯃꯔꯝꯅ ꯃꯐꯝꯗꯨ ꯈꯣꯡꯂꯩ ꯊꯨꯅ ꯊꯥꯗꯣꯛꯈ꯭ꯔꯦ꯫ ꯍꯧꯖꯤꯛꯇꯗ ꯃꯩꯔꯥꯕ ꯂꯤꯑꯣꯗ ꯃꯨꯟꯅ ꯌꯦꯡꯂꯛꯏ꯫ ꯏꯪꯒꯤꯠ ꯑꯗꯨꯗ ꯂꯤꯑꯣ ꯄ꯭ꯔꯕꯞ ꯊꯣꯔꯛꯂꯦ꯫ ꯄꯥꯏꯈꯣꯝꯕ ꯐꯨꯔꯨꯕꯒꯤ ꯊꯦꯛꯊꯔꯕ ꯐꯨꯔꯤꯠꯀꯤ ꯈꯨꯗꯥꯡ ꯑꯗꯣ ꯁꯦꯝꯖꯤꯟ ꯁꯦꯝꯖꯤꯟꯅ ꯃꯥꯏꯀꯩ ꯑꯃꯔꯣꯝꯗ ꯂꯥꯛꯂꯦ꯫ ꯅꯨꯃꯤꯠꯇꯨ ꯁꯅꯥ ꯏꯕꯦꯝꯃ ꯑꯍꯤꯡ ꯇꯨꯝꯈꯤꯗꯦ꯫ ꯄꯥꯏꯈꯣꯝꯕꯗ ꯈꯨꯠ ꯍꯜꯍꯧꯗꯕ ꯃꯈꯨꯠꯇꯣ ꯌꯦꯡꯂꯒ ꯃꯊꯟꯇ ꯄ꯭ꯔꯣꯛ ꯄ꯭ꯔꯣꯛ ꯆꯥꯛꯂꯦ꯫ ꯂꯤꯑꯣꯅ ꯐꯨꯈ꯭ꯔꯕꯁꯨ ꯃꯥ ꯄꯦꯟꯗꯦ, ꯃꯈꯨꯠꯃꯛꯅ ꯄꯥꯏꯈꯣꯝꯕ ꯐꯨꯅꯤꯡꯏ꯫ ꯑꯃꯔꯣꯝꯗ ꯔꯣꯀꯤꯕꯨꯁꯨ ꯁꯅꯥꯅ ꯋꯥꯔꯧꯔꯦ꯫ ꯏꯃꯨꯡ ꯑꯅꯤꯒꯤ ꯃꯔꯤꯗ ꯌꯦꯡꯂꯛꯄꯗ ꯃꯥꯕꯨ ꯁꯦꯟꯅꯕꯤꯒꯗꯕ ꯔꯣꯀꯤꯅ ꯋꯥ ꯆꯥꯎꯊꯣꯔꯛꯂꯅꯤ ꯍꯥꯏꯕꯒꯤꯗꯃꯛ ꯃꯥꯕꯨ ꯅꯝꯗꯅ ꯊꯤꯜꯂꯝꯕꯗꯣ꯫ ꯑꯗꯨꯕꯨ ꯔꯣꯀꯤꯕꯨ ꯋꯥꯔꯧꯔꯤꯕ ꯆꯥꯡ ꯑꯗꯨꯗꯒꯤ ꯀꯔꯤꯁꯨ ꯊꯣꯛꯅꯗꯕ ꯃꯩꯔꯥꯕꯅ ꯇꯨꯃꯤꯟ ꯂꯩꯈꯤꯕ ꯑꯗꯣ ꯅꯤꯡꯁꯤꯡꯂꯨꯕꯗ ꯂꯥꯏꯖ ꯊꯃꯣꯏꯗꯨ ꯍꯦꯟꯅ ꯆꯥꯛꯂꯦ꯫ ꯅꯣꯡꯉꯥꯜꯂꯝꯗꯥꯏ ꯋꯥꯎꯔꯤ ꯋꯥꯎꯔꯤ ꯃꯤꯠ ꯉꯥꯏꯍꯥꯛ ꯎꯏꯁꯤꯜꯂꯨꯕꯅꯤ꯫ ꯃꯤꯠ ꯊꯣꯔꯛꯄꯗꯗꯤ ꯀꯣꯔꯧꯅ ꯂꯨꯇꯣꯟ ꯀꯥꯔꯝꯂꯦ꯫ ꯁꯅꯥ ꯏꯕꯦꯝꯃ ꯃꯃꯤꯠ ꯍꯦꯛ ꯄꯥꯡꯂꯛꯄꯒ ꯇꯣꯟ ꯊꯣꯡꯖꯤꯜꯗꯒꯤ ꯇꯍꯥ ꯇꯍꯥ ꯄꯥꯏꯁꯤꯜꯂꯛꯂꯒ ꯂꯩꯔꯤꯕꯁꯤꯡꯗꯨ ꯇꯥꯅꯕ ꯍꯥꯏꯔꯛꯏ꯫ ꯄ꯭ꯔꯤꯊꯤꯕꯤꯅ ꯇꯔꯦꯠꯂꯛ ꯎꯪꯕ ꯂꯣꯏꯔꯐꯥꯎ ꯇꯨꯝꯂꯤꯅꯤꯅꯦ ꯅꯣꯏ꯫ ꯍꯧꯒꯠꯂꯣ ꯑꯝꯇ꯫ ꯌꯥꯝꯕꯨꯡ ꯑꯦꯛꯁꯄꯦꯜ ꯇꯧꯈꯤꯗꯣꯔꯦ꯫ ꯅꯣꯏꯕꯨ ꯑꯝꯇ ꯍꯧꯒꯠꯂꯣꯃꯤ꯫ ꯌꯥꯝꯕꯨꯡꯗꯣ ꯑꯦꯛꯁꯄꯦꯜ ꯇꯧꯗꯣꯔꯦꯕ꯫ ꯁꯅꯥ ꯏꯕꯦꯝꯃ ꯈꯪꯄ꯭ꯔꯦꯛ ꯈꯪꯅ ꯐꯨꯛ ꯍꯧꯒꯠꯂꯤ꯫ ꯃꯣꯅꯥ ꯂꯤꯟꯗꯥ ꯑꯅꯤꯁꯨ ꯇꯨꯃꯤꯟ ꯇꯨꯃꯤꯟ ꯃꯪꯗꯨꯅ ꯐꯝꯂꯝꯕꯗ ꯌꯦꯡꯂꯛꯄꯅꯤ꯫ ꯇꯣꯟ ꯃꯈꯨꯠꯇ ꯄꯥꯏꯔꯛꯄ ꯐꯣꯟꯗꯣ ꯅꯥꯀꯟ ꯑꯃꯗ ꯊꯝꯂꯒ ꯃꯉꯣꯟꯗ ꯇꯤꯡꯉꯛ ꯇꯤꯡꯉꯛ ꯌꯦꯡꯂꯤꯕ ꯅꯨꯄꯤ ꯑꯍꯨꯝꯗꯨꯗ ꯑꯣꯟꯁꯤꯜꯂꯛꯇꯨꯅ ꯍꯥꯏꯔꯛꯏ꯫ DU get ꯃꯃꯥꯡꯗ ꯄꯥꯏꯈꯣꯝꯕꯗꯣ ꯂꯣꯡꯅ ꯇꯨꯝꯍꯜꯂꯒ ꯃꯈꯨꯠꯇꯣ ꯒꯥꯔꯤꯅ ꯇꯛꯈꯥꯏꯔꯝꯃꯤ꯫ ꯑꯗꯨꯅ ꯌꯥꯝꯕꯨꯡ ꯑꯦꯛꯁꯄꯦꯜ ꯇꯧꯗꯣꯔꯦ꯫ ꯋꯥꯍꯩꯗꯨ ꯇꯥꯕꯗ ꯃꯌꯥꯝꯗꯣ ꯃꯃꯤꯠ ꯃꯅꯥ ꯆꯞ ꯆꯞ ꯌꯨꯝꯈꯠꯇꯨꯅ ꯃꯈꯨꯠꯅ ꯃꯊꯕꯥꯛ ꯌꯩꯅꯔꯦ꯫ ꯑꯗꯨꯕꯨ ꯁꯅꯥ ꯏꯕꯦꯝꯃ ꯇꯥꯟꯖꯥ ꯆꯥꯗ꯭ꯔꯕ ꯃꯤꯀꯨꯞ ꯑꯗꯨꯗ ꯃꯥꯏꯊꯣꯡꯒꯤ ꯅꯣꯡꯃꯨ ꯍꯥꯏꯗꯣꯛꯍꯟꯕ ꯍꯪꯆꯤꯠ ꯂꯥꯡꯂꯕ ꯃꯤꯅꯣꯛ ꯑꯃ ꯌꯥꯝꯅ ꯏꯪꯅ ꯅꯣꯛꯂꯛꯏ꯫ ꯌꯥꯝꯕꯨꯡ, ꯐꯣꯟꯁꯦ ꯑꯝꯇ ꯄꯥꯏꯔꯛꯑꯣꯏ꯫ ꯍꯣꯏ, ꯌꯥꯝꯕꯨꯡ꯫ ꯌꯥꯏꯐꯕꯅ ꯈꯪꯂꯥꯎ ꯂꯥꯎꯔꯛꯄꯗ ꯃꯩꯔꯥꯕ ꯒ꯭ꯌꯥꯟ ꯂꯥꯛꯏ꯫ ꯐꯅ ꯀꯨꯏꯅ ꯃꯪ ꯃꯪꯂꯨꯔꯦ꯫ ꯌꯥꯏꯐꯕꯅ ꯃꯥꯕꯨ ꯂꯥꯡꯇꯛꯅꯅ ꯌꯦꯡꯂꯝꯕꯗꯣ ꯎꯕꯗ ꯃꯩꯔꯥꯕ ꯃꯈꯨꯠꯇꯒꯤ ꯐꯣꯟꯗꯣ ꯇꯥꯞ ꯂꯧꯗꯨꯅ ꯅꯥꯗ ꯊꯝꯃꯤ꯫ ꯐꯣꯟꯗꯒꯤ ꯅꯨꯄꯥꯗꯨꯁꯨ ꯇꯞꯂꯞꯅ ꯍꯥꯏꯔꯛꯏ꯫ ꯃꯩꯔꯥꯕ, we got ꯅꯟꯗꯔꯥꯖ꯫ ꯀꯨꯟꯖꯣꯒꯤ ꯄꯥꯎ ꯐꯪꯕꯗꯒꯤ ꯋꯥꯍꯪ ꯄꯥꯎꯍꯪ ꯇꯧꯒꯦꯅ ꯂꯧꯈꯠꯄꯅꯤ꯫ ꯑꯍꯦꯟꯕ ꯃꯔꯝ ꯂꯩꯇꯦ, ꯁꯛꯈꯪꯗꯕꯁꯤꯡꯅ ꯐꯥꯈ꯭ꯔꯦ ꯍꯥꯏꯕꯗꯨ ꯈꯛꯇꯅꯤ ꯃꯤꯅ ꯈꯪꯍꯧꯕ꯫ ꯑꯗꯨꯗ ꯃꯩꯔꯥꯕ, ꯁꯤ ꯍꯥꯏꯗꯨꯅ ꯅꯨꯄꯥꯗꯣ ꯋꯥꯈꯜ ꯈꯤꯇꯪ ꯈꯟꯖꯤꯟꯕ ꯃꯥꯟꯕ ꯃꯑꯣꯡꯗ ꯍꯥꯏꯔꯛꯏ꯫ ꯑꯉꯥꯡ ꯑꯃ ꯌꯥꯎꯍꯧꯏ, ꯅꯨꯄꯤ ꯃꯆꯥꯅꯤ꯫ ꯅꯟꯗꯔꯥꯖꯀꯤ ꯃꯁꯨꯁꯨ ꯃꯥꯜꯂꯤ꯫ ꯁꯤꯒꯤ ꯃꯔꯝꯗꯗꯤ ꯑꯩꯈꯣꯏꯗ ꯏꯟꯐꯣꯔꯃꯦꯁꯟ ꯂꯩꯇꯦ꯫ ꯑꯗꯨꯕꯨ ꯑꯉꯥꯡꯗꯨꯗꯤ ꯃꯐꯝꯗꯨꯗ ꯊꯝꯂꯝꯃꯤ꯫ ꯑꯩꯈꯣꯏꯒꯤ ꯃꯤꯅ ꯃꯤꯆꯝ ꯁꯥꯗꯨꯅ ꯆꯪꯁꯤꯜꯂꯒ ꯑꯉꯥꯡꯗꯨꯒꯤ ꯃꯃꯥꯗ ꯀꯟꯇꯦꯛ ꯇꯧꯈ꯭ꯔꯦ ꯍꯥꯏ꯫ ꯌꯥꯔꯒꯗꯤ ꯅꯪ ꯃꯐꯝꯗꯨꯗ ꯌꯧꯁꯤꯜꯂꯒ ꯁꯤꯟꯗꯨ ꯀꯝꯗꯧꯕꯅꯣ ꯍꯥꯏꯕꯗꯨ ꯂꯥꯞꯇꯛꯅ ꯌꯦꯡꯉꯨ꯫ ꯃꯩꯔꯥꯕ ꯁꯣꯔ ꯇꯞꯅ ꯍꯣꯟꯊꯩ꯫ ꯅꯟꯗꯔꯥꯖ ꯐꯥꯈꯤꯕꯗꯨ ꯅꯨꯡꯉꯥꯏꯇꯕꯗꯤ ꯇꯧꯔꯨꯗꯦ꯫ ꯂꯣꯏꯅ ꯂꯣꯏꯅꯅ ꯃꯃꯥꯟꯅꯕꯗꯨꯅ ꯍꯥꯏꯔꯛꯂꯤꯕ ꯋꯥꯗꯣ ꯍꯦꯟꯅ ꯈꯟꯖꯤꯟꯕꯁꯨ ꯑꯣꯏꯗꯦ꯫ ꯐꯣꯟꯗꯨ ꯊꯝꯂꯒ ꯊꯥꯔꯛꯂꯤꯕ ꯂꯣꯀꯦꯁꯟꯗꯨꯗ ꯊꯧꯔꯛꯂꯦ꯫ ꯃꯐꯝ ꯑꯗꯨꯗ ꯏꯔꯥꯞ ꯂꯥꯞꯅꯗꯅ ꯂꯩꯔꯝꯕꯅ ꯃꯩꯔꯥꯕ ꯌꯧꯁꯤꯜꯂꯛꯇꯨꯅ ꯒꯥꯔꯤꯗꯒꯤ ꯀꯨꯝꯊꯩ꯫ ꯎꯔꯦ, ꯃꯈꯣꯏ ꯑꯅꯤ ꯑꯍꯨꯝꯅ ꯏꯀꯣꯏ ꯀꯣꯏꯁꯤꯜꯂꯒ ꯊꯝꯂꯤꯕ ꯑꯉꯥꯡ ꯑꯗꯣ꯫ ꯃꯩꯔꯥꯕ ꯍꯥꯏꯐꯦꯠꯇ ꯌꯦꯡꯂꯝꯂꯒ ꯃꯃꯥꯏꯗ ꯂꯩꯊꯣꯛꯇꯨꯅ ꯂꯩ꯫ ꯇꯥꯟꯖꯥꯗꯨꯗ ꯂꯦꯞꯂꯤꯕ ꯑꯗꯣꯝꯗꯒꯤ ꯈꯣꯟꯖꯦꯜ ꯑꯃ ꯇꯥꯔꯛꯏ꯫ ꯑꯉꯥꯡꯗꯨꯒꯤ ꯈꯣꯟꯖꯦꯜꯅꯤ꯫ ꯊꯣꯏꯕꯤ ꯀꯞꯂꯤ ꯀꯞꯂꯤ ꯂꯩꯔꯤꯕꯁꯤꯡꯗꯨꯗ ꯀꯤꯔꯨꯞ ꯀꯤꯔꯨꯞ ꯌꯦꯡꯂꯒ ꯈꯣꯟꯖꯦꯜ ꯅꯤꯛꯅ ꯍꯥꯏꯔꯛꯏ꯫ "ꯑꯩꯈꯣꯏ ꯃꯃꯥ ꯀꯧꯋꯣ, ꯑꯩ ꯀꯤꯖꯩꯌꯦ꯫ ꯄꯨꯄꯨ ꯄꯣꯈ꯭ꯔꯦ ꯀꯩꯒꯤꯅꯣ? ꯑꯩꯈꯣꯏ ꯃꯃꯥ ꯀꯧꯋꯣ꯫" ꯃꯤꯆꯝ ꯁꯥꯔꯤꯕꯁꯤꯡꯗꯣ ꯑꯃꯅ ꯑꯃꯗ ꯌꯦꯡꯅꯩ꯫ ꯂꯥꯞꯇꯛꯅ ꯂꯦꯞꯂꯤꯕ ꯃꯩꯔꯥꯕ ꯈꯣꯟꯖꯦꯜꯗꯣ ꯇꯥꯈꯤꯕꯒꯨꯝ ꯇꯧꯔꯦ꯫ ꯃꯃꯥꯏ ꯂꯩꯊꯣꯛꯇꯨꯅ ꯂꯩꯔꯝꯕ ꯅꯨꯄꯥꯗꯣ ꯆꯤꯡꯅꯕ ꯋꯥꯈꯜ ꯑꯃꯗ ꯈꯪꯌꯦꯡ ꯌꯦꯡꯂꯛꯄꯅꯤ꯫ ꯑꯗꯨꯕꯨ ꯎꯔꯦ, ꯇꯥꯁꯤꯜꯂꯒ ꯐꯝꯂꯤꯕ ꯊꯣꯏꯕꯤꯗꯣ꯫ ꯔꯣꯀꯤꯅ ꯃꯆꯥꯅꯤ ꯍꯥꯏꯗꯨꯅ ꯄꯨꯁꯤꯟꯈ꯭ꯔꯕꯁꯨ ꯃꯥꯅ ꯃꯋꯥ ꯂꯧꯔꯨꯗꯕꯅꯤ꯫ ꯉꯁꯤ ꯐꯥꯎꯕ ꯔꯣꯀꯤꯒꯤ ꯋꯥꯍꯩ ꯑꯃꯠꯇ ꯃꯩꯔꯥꯕꯅ ꯅꯥꯗ ꯍꯥꯞꯂꯨꯗꯕꯅꯤ꯫ ꯑꯗꯨꯕꯨ ꯃꯥꯒꯤ ꯄꯨꯟꯁꯤꯗ ꯃꯁꯛ ꯈꯪꯗꯅ ꯇꯟꯗꯟ ꯑꯃꯒꯨꯝ ꯉꯥꯜꯂꯤꯕ ꯊꯣꯏꯕꯤ ꯅꯟꯗꯔꯥꯖꯀꯤ ꯃꯁꯨ ꯑꯣꯏꯔꯝꯂꯦ꯫ ꯄꯨꯝꯅꯃꯛ ꯑꯗꯨꯒꯤ ꯕꯤꯆꯥꯔꯗꯨ ꯊꯝꯂꯝꯂꯒ ꯃꯩꯔꯥꯕ ꯈꯣꯡꯂꯩ ꯊꯨꯅ ꯊꯣꯏꯕꯤꯒꯤ ꯅꯥꯛꯇ ꯆꯪꯁꯤꯜꯂꯛꯏ꯫ ꯃꯤꯀꯨꯞ ꯑꯗꯨꯗ ꯃꯥꯅ ꯈꯜꯂꯤꯕꯁꯦ ꯀꯤꯕꯅ ꯀꯞꯂꯤꯕ ꯑꯉꯥꯡ ꯑꯗꯨꯕꯨ ꯃꯊꯥꯗ ꯆꯦꯠꯅ ꯀꯣꯟꯁꯤꯜꯂꯒ "ꯑꯩ ꯂꯩꯔꯤ" ꯍꯥꯏꯅ ꯊꯦꯝꯕ ꯑꯗꯨꯅꯤ꯫ ꯑꯗꯨꯕꯨ ꯃꯩꯔꯥꯕꯒꯤ ꯈꯣꯡꯖꯦꯜꯅ ꯀꯜꯂꯕ ꯈꯣꯡꯊꯥꯡ ꯑꯗꯨꯗꯒꯤ ꯇꯨꯡꯗꯒꯤ ꯇꯍꯥ ꯇꯍꯥ ꯆꯦꯟꯁꯤꯜꯂꯛꯄ ꯈꯣꯡꯊꯥꯡ ꯑꯃꯅ ꯍꯥꯟꯈꯤꯗꯨꯅ ꯊꯣꯏꯕꯤꯒꯤ ꯅꯥꯛꯇ ꯆꯦꯟꯁꯤꯜꯂꯒ ꯑꯉꯥꯡꯗꯣ ꯇꯥꯞ ꯄꯝꯈꯠꯂꯒ ꯀꯣꯟꯁꯤꯟꯈꯤ꯫ ꯃꯩꯔꯥꯕ ꯈꯣꯡꯊꯥꯡ ꯆꯞ ꯂꯦꯞꯄꯤ꯫ ꯃꯪꯂꯥꯟ ꯇꯥꯏꯕꯪ ꯏꯃꯝ ꯃꯝꯅ ꯊꯣꯏꯕꯤꯕꯨ ꯆꯦꯠꯅ ꯀꯣꯜꯂꯤꯕ ꯅꯨꯄꯤ ꯑꯗꯨꯗ ꯃꯨꯟꯅ ꯌꯦꯡꯗꯨꯅ ꯂꯩꯈ꯭ꯔꯦ꯫ ꯌꯨꯝꯗ ꯍꯜꯂꯛꯄꯒꯤ ꯂꯝꯕꯤꯗ ꯃꯩꯔꯥꯕ ꯋꯥꯈꯜ ꯃꯑꯣꯟ ꯃꯑꯣꯟ ꯈꯜꯂꯤ꯫ ꯒꯥꯔꯤꯅ ꯀ꯭ꯔꯤꯛ ꯀ꯭ꯔꯤꯛ ꯏꯟꯅꯕ ꯇ꯭ꯔꯥꯐꯤꯛ ꯑꯃꯒꯨꯝ ꯂꯪꯐꯩꯗꯒꯤ ꯄꯨꯁꯤꯜꯂꯛꯄ ꯃꯈꯜ ꯃꯈꯜꯒꯤ ꯋꯥꯍꯪ ꯀꯌꯥꯅ ꯃꯁꯥꯅ ꯃꯁꯥꯗ ꯍꯪꯖꯕ ꯍꯧꯔꯛꯏ꯫ ꯑꯗꯨꯕꯨ ꯉꯁꯥꯏ ꯊꯣꯏꯕꯤꯒꯤ ꯅꯥꯛꯇ ꯀꯞꯇꯨꯅ ꯆꯦꯟꯁꯤꯟꯈꯤꯕ ꯅꯨꯡꯁꯤꯕꯨ ꯎꯕꯗ ꯑꯉꯥꯡꯗꯨꯒꯤ ꯃꯅꯥꯛꯇ ꯆꯪꯉꯝꯗꯅ ꯃꯥꯏ ꯂꯩꯔꯛꯂꯦ꯫ ꯆꯪꯗꯨꯅ ꯅꯨꯡꯁꯤꯗ ꯀꯝꯗꯧꯔꯤ ꯈꯛꯇꯁꯨ ꯍꯪꯂꯝꯗꯦ ꯈꯜꯂꯤ꯫ ꯑꯗꯨꯝꯅ ꯋꯥꯈꯜ ꯈꯜꯂꯤꯉꯩ ꯃꯥꯡꯗ ꯐꯝꯂꯤꯕ ꯌꯥꯏꯐꯕꯅ ꯃꯉꯣꯟꯗ ꯑꯣꯟꯁꯤꯜꯂꯒ ꯍꯥꯏꯔꯛꯏ꯫ ꯌꯥꯝꯕꯨꯡ, ꯊꯣꯏꯕꯤꯁꯤ ꯅꯟꯗꯔꯥꯖꯀꯤ ꯃꯁꯨꯅꯤ꯫ ꯃꯆꯥꯅꯨꯄꯤ ꯑꯇꯣꯝꯕꯤ DSP ꯃꯦꯗꯥꯝꯗꯤ ꯌꯨꯝ ꯄꯥꯟꯗ꯭ꯔꯤ꯫ ꯑꯗꯨꯒ ꯑꯍꯟꯁꯤꯗꯤ ꯂꯨꯍꯣꯡꯉꯕ ꯃꯇꯨꯡꯗ ꯃꯥꯒꯤ ꯅꯨꯄꯥꯒ ꯑꯥꯎꯠꯁꯥꯏꯗꯇ ꯂꯩꯕ ꯑꯣꯏꯔ ꯃꯥꯜꯂꯦ꯫ ꯑꯉꯥꯡ ꯑꯁꯤꯅ ꯁꯤꯗ ꯌꯨꯝꯗ ꯂꯩꯍꯧꯕꯅꯤ ꯍꯥꯏ꯫ ꯀꯌꯥꯃꯨꯛ ꯆꯨꯝꯂꯕ ꯏꯟꯐꯣꯔꯃꯦꯁꯟꯅꯣ ꯍꯥꯏꯕꯗꯤ ꯈꯪꯗꯦ꯫ ꯑꯗꯨꯕꯨ ꯁꯤꯗꯒꯤ ꯍꯦꯟꯅ ꯀꯨꯞꯄ ꯄꯥꯎ ꯑꯃꯗꯤ ꯂꯩꯇ꯭ꯔꯦ꯫ ꯃꯩꯔꯥꯕ ꯃꯀꯣꯛ ꯇꯞꯅ ꯅꯣꯝꯃꯤ꯫ ꯅꯨꯡꯁꯤꯅ ꯆꯦꯟꯁꯤꯟꯈꯤꯕ ꯑꯃꯗꯤ ꯑꯉꯥꯡꯗꯨꯒꯤ ꯃꯃꯥ ꯀꯧꯈ꯭ꯔꯦ ꯍꯥꯏꯔꯛꯄ ꯋꯥꯍꯩꯗꯨꯗ ꯅꯨꯡꯁꯤꯒꯤ ꯃꯆꯥꯅꯤ ꯈꯟꯈ꯭ꯔꯕꯅꯤ꯫ ꯑꯗꯨꯕꯨ ꯑꯉꯥꯡ ꯑꯗꯨꯅ ꯂꯥꯏꯖꯒꯤ ꯏꯃꯨꯡ ꯑꯣꯏꯔꯝꯂꯕꯗ ꯃꯥꯒꯤ ꯏꯅꯛ ꯅꯛꯁꯤꯟꯕꯒꯨꯝ ꯐꯥꯎꯍꯜꯂꯤ꯫ ꯅꯥꯀꯟ ꯑꯃꯔꯣꯝꯗꯅ ꯄꯨꯡꯂꯥꯞ ꯍꯦꯛ ꯂꯥꯞꯊꯣꯛꯈ꯭ꯔꯕꯒꯨꯝꯁꯨ ꯐꯥꯎꯍꯜꯂꯤ꯫ ꯑꯗꯨꯕꯨ ꯀꯨꯏꯈꯤꯗꯦ, ꯅꯟꯗꯔꯥꯖꯄꯨ ꯁꯛꯈꯪꯗꯕꯁꯤꯡꯅ ꯋꯥꯍꯪ ꯄꯥꯎꯍꯪ ꯇꯧꯗꯨꯅ ꯐꯥꯖꯤꯜꯂꯨꯕꯗꯣ ꯀꯨꯏꯈꯤꯗꯦ꯫ ꯃꯈꯣꯏꯒꯤ ꯍꯪꯒꯗꯕ ꯋꯥꯍꯪ ꯍꯪꯂꯕ ꯇꯨꯡꯗ ꯃꯈꯣꯏ ꯑꯃꯅꯤ ꯂꯥꯛꯇꯨꯅ ꯊꯣꯡꯒꯥꯜ ꯐꯥꯎꯕ ꯊꯤꯜꯂꯛꯂꯝꯃꯤ꯫ ꯃꯄꯥꯅ ꯇꯦꯛꯇ ꯀꯥꯏꯗ ꯆꯪꯂꯛꯄ ꯎꯕꯗ ꯅꯨꯡꯁꯤ ꯄꯨꯂꯤꯁꯇ ꯄꯥꯎ ꯄꯤꯒꯦ ꯍꯣꯠꯅꯔꯝꯕꯗꯣ ꯇꯣꯛꯂꯦ꯫ ꯀꯥꯗ ꯆꯪꯈꯤꯕ ꯃꯄꯥꯗꯣ ꯐꯅ ꯀꯨꯏꯅ ꯊꯣꯔꯛꯇꯦ꯫ ꯊꯣꯏꯕꯤꯕꯨ ꯅꯤꯡꯊꯤꯅ ꯊꯦꯝꯂꯝꯂꯒ ꯃꯥꯁꯨ ꯆꯪꯂꯛꯏ꯫ ꯃꯈꯨꯠꯇ ꯏꯁꯤꯡ ꯒ꯭ꯂꯥꯁ ꯑꯃ ꯄꯥꯏꯗꯨꯅ ꯃꯄꯥꯒꯤ ꯃꯅꯥꯛ ꯇꯝꯅ ꯂꯥꯛꯏ꯫ ꯏꯃꯝ ꯃꯝꯕ ꯀꯥꯗꯣ ꯊꯣꯡꯖꯤꯜꯗ ꯂꯩꯔꯤꯕ ꯁ꯭ꯋꯤꯆ ꯑꯗꯨ ꯅꯝꯂꯒ ꯃꯩ ꯉꯥꯟꯅ ꯊꯥꯟꯒꯠꯂꯤ꯫ ꯑꯔꯥꯝ ꯆꯧꯀ꯭ꯔꯤ ꯑꯃꯗ ꯃꯁꯥꯗꯨ ꯉꯥꯊꯗꯨꯅ ꯇꯨꯃꯤꯟ ꯐꯝꯂꯤꯕ ꯃꯄꯥꯒꯤ ꯅꯥꯛꯇ ꯀꯤꯔꯨꯞ ꯀꯤꯔꯨꯞ ꯆꯪꯂꯛꯏ ꯅꯨꯡꯁꯤ꯫ ꯃꯈꯨꯠꯇ ꯄꯥꯏꯔꯛꯄ ꯏꯁꯤꯡ ꯑꯗꯣ ꯇꯦꯕꯜꯗ ꯇꯞꯅ ꯊꯝꯈ꯭ꯔꯒ ꯏꯇꯞ ꯇꯞꯅ ꯍꯥꯏꯔꯛꯏ, "ꯄꯄꯥ, ꯏꯅꯦꯅ ꯆꯥꯛ ꯂꯣꯏꯍꯧꯔꯦ, ꯆꯥꯊꯣꯛꯂꯒ ꯍꯤꯗꯥꯛ ꯆꯥꯔꯁꯤ꯫" ꯅꯟꯗꯔꯥꯖꯇꯣ ꯉꯥꯊꯔꯝꯕ ꯃꯀꯣꯛꯇꯣ ꯆꯨꯝꯅ ꯂꯩꯍꯟꯗꯨꯅ ꯈꯨꯝꯂꯛꯏ, "ꯊꯣꯏꯕꯤꯗꯤ ꯀꯗꯥꯏꯗ ꯂꯩꯈꯤ?" ꯃꯥꯕꯨ ꯀꯔꯤ ꯄꯤꯖꯔꯒꯦ?" "ꯆꯥꯛ ꯑꯣꯏꯅ ꯄꯤꯟꯕꯤꯔꯒꯦ꯫ ꯍꯧꯖꯤꯛꯇꯤ ꯆꯥꯅꯤꯡꯗꯦ ꯍꯥꯏꯌꯦ꯫ ꯏꯅꯦꯒ ꯇꯤꯚꯤ ꯌꯦꯡꯍꯧꯔꯤ꯫ ꯑꯩꯈꯣꯏ ꯁꯅꯥ ꯍꯜꯂꯛꯑꯒ ꯄꯨꯟꯅ ꯆꯥꯔꯒꯦ꯫" ꯋꯥꯍꯩꯗꯨꯗ ꯅꯟꯗꯔꯥꯖꯇꯣ ꯃꯆꯥꯗ ꯌꯦꯡꯂꯛꯏ꯫ "ꯑꯁꯨꯛ ꯊꯦꯡꯂ ꯐꯥꯎꯕ ꯍꯜꯂꯛꯇ꯭ꯔꯤꯕꯅꯤꯅꯦ ꯃꯥꯕꯣ?" ꯅꯨꯡꯁꯤ ꯃꯀꯣꯛ ꯇꯞꯅ ꯍꯥꯏ꯫ ꯃꯄꯥ ꯃꯆꯥꯗꯣ ꯐꯅ ꯀꯨꯏꯅ ꯇꯨꯃꯤꯟꯅ ꯂꯩꯅꯩ꯫ ꯅꯟꯗꯔꯥꯖ ꯅꯤꯡꯁꯥꯔ ꯁꯣꯔ ꯇꯠꯇꯅ ꯍꯣꯜꯂꯤ꯫ ꯑꯗꯨꯒꯨꯝꯕ ꯃꯄꯥꯒꯤ ꯃꯇꯧ ꯑꯗꯨꯗ ꯅꯨꯡꯁꯤ ꯃꯄꯨꯛꯅꯤꯡ ꯍꯦꯟꯅ ꯅꯨꯡꯁꯤꯔꯗꯨꯅ ꯍꯥꯏꯔꯛꯏ, "ꯋꯥꯔꯤꯁꯤ ꯁꯅꯥ ꯈꯪꯗꯕꯅꯤ꯫ ꯈꯪꯂꯒ ꯀꯔꯤ ꯑꯣꯏꯒꯅꯤ ꯍꯥꯏꯕ ꯈꯪꯗꯦ꯫ ꯆꯍꯤ ꯌꯥꯝꯅ ꯍꯧꯈ꯭ꯔꯦ꯫ ꯑꯗꯨꯕꯨ ꯋꯥꯔꯤꯁꯤꯅ ꯑꯩꯈꯣꯏꯕꯨ ꯀꯌꯥꯝ ꯀꯨꯏꯅ ꯑꯣꯠꯈꯤꯅꯤ ꯄꯄꯥ? ꯑꯩꯈꯣꯏꯗꯤ ꯇꯣꯛꯂꯣ ꯐꯔꯦ꯫ ꯑꯗꯨꯕꯨ ꯄꯄꯥꯒꯤ ꯍꯧꯈꯤꯕꯗꯨꯅ ꯃꯔꯝ ꯑꯣꯏꯔꯒ ꯀꯩꯁꯨ ꯈꯪꯖꯗꯕ ꯊꯣꯏꯕꯤꯒꯤ ꯄꯨꯟꯁꯤꯗ ꯇꯨꯡꯗ ꯀꯔꯤ ꯑꯣꯏꯅꯤ?" ꯅꯟꯗꯔꯥꯖꯁꯨ ꯈꯨꯝꯗꯦ, ꯈꯨꯝꯕ ꯉꯝꯗꯦ꯫ ꯅꯨꯡꯁꯤ ꯇꯞꯅ ꯃꯈꯥ ꯇꯥꯔꯛꯏ, "ꯕꯤꯖꯤꯅꯦꯁ ꯑꯗꯨꯗꯒꯤ ꯄꯄꯥꯅ ꯇꯣꯛꯂ ꯐꯥꯎꯕ ꯁꯛꯈꯪꯗꯕꯁꯤꯡꯗꯨꯅ ꯄꯄꯥꯗꯒꯤ ꯀꯔꯤ ꯑꯄꯥꯝꯕ ꯂꯩꯕꯒꯤ ꯑꯁꯨꯝꯅ ꯇꯧꯔꯤꯕꯅꯣ ꯍꯥꯏꯕ ꯑꯩ ꯈꯪꯗꯦ꯫ ꯑꯗꯨꯕꯨ ꯄꯄꯥ, ꯃꯈꯣꯏꯗꯣ ꯑꯩꯈꯣꯏꯒꯤ ꯄꯨꯟꯁꯤꯗ ꯑꯃꯨꯛ ꯍꯟꯅ ꯂꯥꯛꯇꯅꯕ ꯃꯈꯣꯏꯅ ꯄꯥꯝꯂꯤꯕꯗꯣ ꯄꯤꯕꯤꯈꯣꯕ꯫" "ꯏꯕꯦꯝꯃ, ꯃꯈꯣꯏꯅ ꯅꯤꯔꯤꯕꯗꯣ ꯑꯩꯒꯤ ꯏꯐꯝꯗ ꯂꯩꯇꯕ ꯄꯣꯠꯁꯛꯅꯤ꯫ ꯑꯩꯒꯤ ꯏꯐꯝꯗ ꯂꯩꯇꯕ ꯄꯣꯠ ꯑꯃꯕꯨ ꯑꯩꯅ ꯀꯗꯥꯏꯗꯒꯤ ꯂꯧꯔꯒ ꯄꯤꯔꯨꯅꯤ?" ꯅꯨꯡꯁꯤꯗꯣ ꯈꯣꯟꯖꯦꯜ ꯈꯖꯤꯛ ꯀꯟꯈꯠꯂꯛꯏ꯫ "ꯑꯗꯨꯗꯤ ꯉꯁꯤꯒꯤ ꯁꯤꯒꯨꯝꯕ ꯊꯧꯗꯣꯛ ꯀꯌꯥ ꯃꯇꯨꯡꯗ ꯊꯣꯛꯂꯕꯁꯨ ꯑꯩꯈꯣꯏ ꯈꯥꯡꯗꯨꯅ ꯂꯩꯔꯁꯤ ꯁꯤꯔꯥ? ꯉꯁꯤꯒꯤ ꯊꯧꯗꯣꯛꯁꯤꯅ ꯑꯉꯥꯡꯁꯤꯒꯤ ꯋꯥꯈꯜꯗ ꯀꯌꯥꯃꯨꯛ ꯌꯥꯝꯅ ꯇ꯭ꯔꯣꯃꯥꯇꯥꯏꯖ ꯇꯧꯔꯝꯒꯅꯤ ꯍꯥꯏꯕ ꯄꯄꯥꯅ ꯈꯪꯗ꯭ꯔꯤꯁꯦ ꯀꯩꯒꯤꯅꯣ? ꯃꯈꯣꯏꯅ ꯄꯥꯝꯂꯤꯕꯗꯨ ꯄꯤꯕꯤꯈꯣ꯫ ꯄꯄꯥꯒꯤ ꯅꯥꯛꯇ ꯂꯩꯇ꯭ꯔꯕꯁꯨ ꯑꯔꯩꯕ ꯀꯅꯥꯒꯤ ꯃꯈꯨꯠꯇꯒꯤ ꯄꯄꯥꯒꯤ ꯂꯩꯖꯕꯤ ꯄꯥꯡꯒꯜ ꯄꯨꯊꯣꯛꯇꯨꯅ ꯅꯝꯗꯨꯅ ꯂꯧꯔꯒ ꯃꯤꯑꯣꯏꯁꯤꯡꯗꯨꯗ ꯁꯤꯟꯅꯈꯣ꯫ ꯉꯁꯤꯒꯤ ꯋꯥꯔꯤꯁꯤꯃꯗꯤ ꯑꯩ ꯁꯅꯥꯗꯒꯤ ꯂꯣꯠꯄ ꯉꯝꯈꯤꯕ ꯌꯥꯏ, ꯑꯗꯨꯕꯨ ꯃꯇꯨꯡꯗꯗꯤ ꯑꯩ ꯉꯝꯃꯣꯏ ꯄꯄꯥ꯫ ꯑꯩ ꯇꯨꯃꯤꯟꯅ ꯂꯩꯕ ꯁꯨꯡꯉꯝ ꯉꯝꯃꯣꯏ꯫" ꯁꯤ ꯍꯥꯏꯗꯨꯅ ꯅꯨꯡꯁꯤꯗꯣ ꯁꯥꯎꯅ ꯊꯣꯛꯈꯤ꯫ ꯅꯟꯗꯔꯥꯖ ꯃꯃꯤꯠꯇꯨ ꯇꯞꯅ ꯎꯏꯁꯤꯜꯂꯒ ꯂꯩꯈ꯭ꯔꯦ꯫ ꯅꯤꯡꯁꯤꯡꯂꯛꯏ, ꯉꯁꯥꯏ ꯁꯛꯈꯪꯗꯕꯁꯤꯡ ꯑꯗꯨꯅ ꯃꯈꯣꯏꯒꯤ ꯕꯤꯖꯤꯅꯦꯁ ꯗꯤꯜ ꯌꯥꯎꯕ ꯁꯦꯀ꯭ꯌꯨꯔ ꯗ꯭ꯔꯥꯏꯚ ꯑꯗꯣ ꯀꯗꯥꯏꯗ ꯂꯩ ꯍꯥꯏꯗꯨꯅ ꯋꯥꯍꯪ ꯄꯥꯎꯍꯪ ꯇꯧꯈꯤꯕꯗꯣ꯫ ꯈꯨꯠ ꯊꯥꯔꯛꯇꯦ, ꯑꯗꯨꯕꯨ ꯋꯥꯍꯩꯅ ꯀꯤꯍꯜꯂꯛꯏ꯫ ꯋꯥꯍꯩꯁꯤꯡꯗꯨ ꯊꯕꯛꯇ ꯁꯣꯏꯗꯅ ꯑꯣꯟꯊꯣꯔꯛꯀꯅꯤ ꯈꯪꯕꯅ ꯅꯟꯗꯔꯥꯖ ꯋꯥꯈꯜ ꯈꯟꯕ ꯌꯥꯕ ꯈꯜꯂꯒ ꯇꯦꯕꯜꯗ ꯂꯩꯔꯤꯕ ꯐꯣꯟꯗꯨ ꯂꯥꯝꯃꯤ꯫ ꯑꯗꯨꯒ ꯀꯨꯟꯖꯣꯒꯤ ꯅꯝꯕꯔꯗ ꯗꯥꯏꯜ ꯇꯧꯈ꯭ꯔꯦ꯫ ꯁꯣꯝꯗꯅ ꯔꯣꯀꯤ ꯒꯥꯔꯤꯗꯣ ꯄꯥꯏꯕ ꯃꯈꯩ ꯊꯧꯔꯒ ꯃꯐꯝ ꯑꯃꯗ ꯂꯥꯛꯂꯦ꯫ ꯌꯨꯝ ꯁꯥꯕ ꯂꯣꯏꯁꯤꯟꯗꯕ ꯌꯨꯝꯅꯤ꯫ ꯃꯄꯥꯟꯂꯣꯝꯗꯒꯤ ꯌꯦꯡꯕꯗ ꯏꯃꯝ ꯃꯝꯅ ꯎꯏ꯫ ꯑꯗꯨꯕꯨ ꯍꯥꯟꯅꯗꯒꯤ ꯆꯤꯟꯐꯥ ꯄꯨꯕ ꯃꯐꯝꯒꯨꯝ ꯄ꯭ꯔꯕꯞ ꯆꯪꯁꯤꯜꯂꯛꯏ꯫ ꯀꯥꯗꯨ ꯍꯦꯛ ꯆꯪꯉꯛꯄꯒ ꯂꯩꯔꯝꯂꯤꯕ ꯅꯨꯄꯥꯁꯤꯡꯗꯨꯒꯤ ꯃꯅꯥꯛꯇ ꯄ꯭ꯔꯕꯞ ꯆꯪꯁꯤꯜꯂꯤ꯫ ꯑꯗꯨꯒ ꯐꯝꯗꯨꯅ ꯂꯩꯔꯝꯕ ꯅꯨꯄꯥ ꯑꯃꯒꯤ ꯀꯣꯂꯔꯗꯣ ꯇꯥꯞ ꯄꯥꯏꯗꯨꯅ ꯆꯤꯡꯈꯠꯂꯒ ꯅꯥꯀꯜꯒꯤ ꯋꯥꯜꯗꯨꯗ ꯁꯥꯐꯨ ꯀꯟꯅ ꯅꯝꯁꯤꯜꯂꯤ꯫ ꯇꯧꯔꯛꯂꯤꯕ ꯃꯇꯧꯁꯤꯡꯗꯨꯗ ꯃꯌꯥꯝꯗꯣ ꯐꯨꯛ ꯐꯨꯛ ꯍꯧꯒꯠꯅꯩ꯫ ꯄꯥꯏꯈꯣꯝꯕꯁꯨ ꯏꯉꯛ ꯉꯛꯅ ꯌꯦꯡꯉꯤ꯫ ꯑꯗꯨꯕꯨ ꯔꯣꯀꯤ ꯃꯈꯨꯠ ꯑꯅꯤꯗꯨ ꯊꯥꯗꯣꯛꯇꯦ꯫ ꯍꯦꯟꯅ ꯆꯦꯠꯅ ꯄꯥꯏꯁꯤꯜꯂꯒ ꯍꯥꯏꯔꯛꯏ, "ꯊꯕꯛ ꯑꯃ ꯐꯥꯎꯕ ꯆꯨꯝꯅ ꯄꯥꯡꯊꯣꯛꯄ ꯍꯩꯇꯕ꯭ꯔꯥ? ꯑꯩꯅ ꯀꯔꯤ ꯍꯥꯏ? ꯍꯣꯇꯦꯜ ꯃꯅꯨꯡꯗꯒꯤ ꯊꯣꯛꯄ ꯉꯝꯗ꯭ꯔꯕꯗꯤ ꯀꯣꯔꯤꯗꯣꯔꯗꯒꯤ ꯊꯪꯅꯕ ꯐ꯭ꯂꯣꯔ ꯇꯝꯅ ꯆꯣꯡꯊꯣꯛ ꯍꯥꯏꯕ ꯅꯠꯇ꯭ꯔꯥ?" ꯄꯥꯏꯈꯣꯝꯕ ꯚꯥꯞꯃꯦꯟ ꯇꯥꯗꯅ ꯈꯨꯝꯂꯛꯏ, "ꯉꯥꯏꯈꯣ ꯔꯣꯀꯤ, ꯋꯥꯔꯤꯁꯤ ꯇꯞꯅ ꯁꯥꯁꯤ꯫ ꯅꯨꯃꯤꯠꯇꯨꯒꯤ ꯐꯤꯕꯝꯗꯣ ꯑꯩ ꯑꯦꯛꯁꯄ꯭ꯂꯦꯟ ꯇꯧꯒꯦ꯫ ꯍꯥꯟꯅꯁꯨ ꯇꯧꯈ꯭ꯔꯦ, ꯑꯗꯨꯕꯨ ꯑꯩ ꯑꯃꯨꯛ ꯍꯟꯅ ꯇꯧꯒꯦ꯫" ꯔꯣꯀꯤ ꯁꯥꯎꯅ ꯄꯥꯏꯈꯣꯝꯕꯕꯨ ꯂꯥꯛꯇꯅ ꯏꯟꯊꯣꯛꯏ꯫ "ꯍꯧꯖꯤꯛ ꯃꯗꯨꯒꯤ ꯃꯇꯝ ꯂꯩꯇꯦ꯫ ꯅꯪꯅ ꯂꯩꯕ ꯔꯨꯝꯗꯨ ꯏꯚꯤꯗꯦꯟꯁ ꯑꯣꯏꯕ ꯌꯥꯕ ꯀꯔꯤ ꯂꯩ ꯌꯦꯡꯅꯕ ꯑꯩ ꯆꯠꯂꯨꯕꯅꯤ꯫ ꯑꯗꯨꯕꯨ ꯅꯪꯅ ꯄꯨꯔꯅꯤꯃꯥꯒꯤ ꯀꯥꯗꯒꯤ ꯃꯇꯧ ꯀꯔꯝꯅ ꯆꯦꯟꯊꯣꯔꯛꯄ ꯍꯥꯏꯕꯗꯨ ꯏꯟꯚꯦꯁꯇꯤꯒꯦꯁꯟ ꯑꯣꯐꯤꯁꯥꯔꯁꯤꯡꯅ ꯈꯪꯍꯧꯔꯦ꯫ ꯑꯦꯛꯁꯄ꯭ꯂꯦꯅꯦꯁꯟꯒꯤ ꯃꯇꯝ ꯅꯠꯇ꯭ꯔꯦ, ꯄꯥꯏꯈꯣꯝꯕ꯫" ꯋꯥꯍꯩꯗꯨ ꯇꯥꯕꯗ ꯄꯥꯏꯈꯣꯝꯕ ꯃꯃꯤꯠ ꯂꯥꯎꯊꯣꯔꯛꯏ꯫ "ꯅꯪ ꯉꯁꯥꯏꯅ ꯍꯥꯏꯕ ꯀꯩꯗꯧꯒꯦ? ꯍꯧꯖꯤꯛꯃꯛ ꯑꯩ ꯃꯅꯤꯄꯨꯔ ꯊꯥꯗꯣꯛꯑꯒꯦ꯫" ꯁꯤ ꯍꯥꯏꯗꯨꯅ ꯄꯥꯏꯈꯣꯝꯕ ꯆꯠꯈꯤꯒꯦ ꯇꯧꯏ꯫ ꯃꯇꯧꯗꯨꯗ ꯔꯣꯀꯤ ꯅꯥꯀꯟꯗ ꯂꯩꯔꯝꯕ ꯅꯨꯄꯥꯁꯤꯡꯗꯨꯗ ꯃꯉꯛꯇꯨ ꯏꯜꯂꯒ ꯏꯪꯒꯤꯠ ꯇꯧꯏ꯫ ꯍꯧꯅꯔꯨꯕ ꯇꯧꯗ ꯅꯨꯄꯥꯁꯤꯡꯗꯨ ꯆꯪꯁꯤꯜꯂꯛꯂꯒ ꯄꯥꯏꯈꯣꯝꯕꯕꯨ ꯇꯥꯞ ꯐꯥꯈ꯭ꯔꯦ꯫ ꯃꯇꯧꯗꯨꯗ ꯄꯥꯏꯈꯣꯝꯕ ꯔꯣꯀꯤꯗ ꯁꯥꯎꯅ ꯌꯦꯡꯂꯛꯏ꯫ ꯑꯗꯨꯕꯨ ꯔꯣꯀꯤ ꯈꯣꯡꯊꯥꯡ ꯇꯞꯅ ꯆꯪꯁꯤꯜꯂꯛꯂꯒ ꯄꯥꯏꯈꯣꯝꯕꯒꯤ ꯂꯦꯡꯖꯨꯝꯗ ꯃꯈꯨꯠꯇ ꯇꯞꯅ ꯊꯝꯗꯨꯅ ꯍꯥꯏꯔꯛꯏ, "ꯃꯇꯝ ꯍꯦꯜꯂꯦ ꯄꯥꯏꯈꯣꯝꯕ, ꯆꯦꯟꯕꯒꯤ ꯃꯇꯝ ꯍꯦꯜꯂꯦ꯫ ꯅꯪꯅ ꯁꯔꯦꯟꯗꯔ ꯇꯧꯗ꯭ꯔꯗꯤ ꯃꯈꯣꯏ ꯃꯈꯥ ꯇꯥꯅ ꯁꯁꯄꯦꯛ ꯁꯣꯏꯗꯅ ꯊꯤꯈꯤꯅꯤ꯫ ꯈꯪꯂꯤꯕꯁꯤꯗꯒꯤ ꯍꯦꯟꯅ ꯈꯪꯂꯛꯀꯅꯤ꯫ ꯑꯗꯨꯕꯨ ꯃꯈꯣꯏꯗ ꯈꯪꯍꯟꯕꯒꯤ ꯃꯇꯝꯗꯨ ꯌꯧꯗ꯭ꯔꯤ꯫ ꯅꯪ ꯄꯨꯂꯤꯁꯅ ꯐꯥꯍꯜꯂꯨ꯫ ꯅꯪꯅ ꯖꯦꯜꯗ ꯂꯩꯒꯗꯕꯗꯨ ꯅꯨꯃꯤꯠ ꯈꯔ ꯈꯛꯇꯅꯤ꯫ ꯑꯩ ꯅꯪꯕꯨ ꯁꯣꯏꯗꯅ ꯂꯧꯊꯣꯛꯀꯅꯤ꯫ ꯄꯥꯏꯈꯣꯝꯕ, ꯑꯩꯅ ꯍꯥꯏꯕ ꯊꯥꯖꯧ꯫" ꯁꯥꯎꯅꯤꯡꯂꯦ ꯄꯥꯏꯈꯣꯝꯕꯗꯣ ꯃꯥꯒꯤ ꯃꯔꯝꯒꯤꯗꯃꯛ ꯍꯥꯠꯈꯤꯕꯅꯤ꯫ ꯑꯗꯨꯕꯨ ꯃꯔꯥꯜꯗꯨꯗꯤ ꯃꯉꯣꯟꯗ ꯂꯣꯏꯅ ꯊꯪꯖꯤꯜꯂꯛꯄꯒꯨꯝ ꯎꯠꯂꯤꯕ ꯔꯣꯀꯤꯒꯤ ꯃꯇꯧꯗꯣ ꯁꯥꯎꯅꯤꯡꯂꯦ꯫ ꯑꯗꯨꯕꯨ ꯔꯣꯀꯤꯕꯨꯗꯤ ꯊꯥꯖꯕꯅ ꯍꯥꯏꯔꯛꯏ꯫ ꯑꯁꯥꯎꯕꯗꯣ ꯐꯥꯊꯔꯒ ꯁꯣꯔ ꯇꯞꯅ ꯍꯣꯟꯊꯩ꯫ ꯌꯥꯅꯕ ꯑꯃꯒꯤ ꯃꯇꯨꯡ ꯏꯟꯅ ꯔꯣꯀꯤ ꯄꯥꯏꯈꯣꯝꯕꯕꯨ ꯂꯧꯊꯣꯛꯀꯅꯤ ꯍꯥꯏꯕꯒꯤ ꯊꯥꯖꯕ ꯄꯤꯔꯝꯂꯒ ꯃꯐꯝꯗꯨꯗꯒꯤ ꯍꯣꯕꯦ ꯍꯣꯕꯦ ꯊꯣꯔꯛꯂꯦ꯫ ꯀꯥꯗꯨꯗꯒꯤ ꯐꯪꯕ ꯏꯚꯤꯗꯦꯟꯁ ꯑꯃꯗꯤ ꯍꯣꯇꯦꯜꯗꯨꯗꯒꯤ ꯐꯪꯕ ꯄꯥꯏꯈꯣꯝꯕꯒꯤ ꯗꯤꯇꯦꯜꯁꯤꯡꯗꯣ ꯀꯨꯞꯅ ꯌꯦꯡꯂꯒ ꯈꯥ ꯋꯥꯡ ꯆꯥꯏꯊꯣꯛꯅꯗꯨꯅ ꯄꯥꯏꯈꯣꯝꯕꯒꯤ ꯂꯩꯐꯝ ꯊꯤꯔꯛꯄꯁꯤꯡꯗꯣ ꯑꯃꯨꯛꯇ ꯄꯨꯟꯅ ꯍꯨꯞꯆꯤꯜꯂꯒ ꯀꯦꯁ ꯑꯗꯨꯒꯤ ꯄ꯭ꯔꯥꯏꯝ ꯁꯁꯄꯦꯛ ꯑꯣꯏꯔꯤꯕ ꯄꯥꯏꯈꯣꯝꯕꯕꯨ ꯂꯧꯈꯠꯈꯤ꯫ ꯅꯣꯡꯉꯥꯜꯂꯛꯄꯒꯤ ꯅꯨꯃꯤꯠꯇꯣ ꯂꯥꯏꯖ ꯌꯨꯝꯗ ꯂꯦꯡꯗꯅ ꯂꯩ꯫ ꯀꯦꯁ ꯑꯗꯨꯒꯤ ꯏꯟꯇꯔꯣꯒꯦꯁꯟꯗꯣ ꯅꯥꯎꯕꯗ ꯁꯤꯟꯅꯔꯝꯂꯒ ꯉꯁꯤꯗꯤ ꯃꯆꯥꯒ ꯁꯥꯟꯅꯔꯒ ꯂꯩꯔꯦ꯫ ꯑꯃꯔꯣꯝꯗ ꯃꯆꯦꯅ ꯏꯈꯪ ꯈꯪꯍꯧꯗꯅ ꯊꯣꯔꯛꯄꯗꯨꯗ ꯀꯣꯛꯊꯛꯇꯒꯤ ꯂꯨꯝꯂꯕ ꯄꯣꯠꯂꯨꯝ ꯑꯃ ꯊꯥꯡꯊꯕꯒꯨꯝ ꯌꯥꯡꯂꯕꯅꯤ꯫ ꯑꯗꯨꯕꯨ ꯂꯥꯏꯖ ꯉꯔꯥꯡꯒꯤ ꯊꯧꯗꯣꯛꯇꯨꯃꯗꯤ ꯈꯪꯕꯒꯤ ꯃꯃꯤ ꯎꯗꯦ꯫ ꯑꯃꯔꯣꯝꯗ ꯊꯣꯏꯕꯤꯅ ꯑꯉꯥꯡ ꯑꯣꯏꯔꯕꯁꯨ ꯅꯨꯡꯁꯤꯅ ꯍꯥꯏꯒꯅꯨ, ꯃꯃꯥ ꯀꯞꯀꯅꯤ ꯍꯥꯏꯗꯨꯅ ꯑꯉꯥꯡ ꯑꯗꯨꯕꯨ ꯊꯦꯝꯖꯤꯟꯈ꯭ꯔꯦ꯫ ꯉꯁꯤꯗꯤ ꯌꯨꯝꯒꯤ ꯊꯕꯛ ꯈꯔ ꯂꯣꯏꯁꯤꯜꯂꯒ ꯂꯥꯏꯖꯗꯣ ꯏꯔꯥꯡ ꯂꯥꯡꯏ꯫ ꯅꯍꯥꯟ ꯃꯈꯩ ꯇꯧꯔꯨꯗ꯭ꯔꯕ ꯃꯑꯣꯡ ꯃꯇꯧꯗꯣ ꯃꯆꯦ ꯂꯥꯛꯄꯁꯤꯗ ꯍꯟꯖꯤꯜꯂꯛꯂꯦ꯫ ꯑꯉꯥꯡꯗꯨ ꯅꯪꯒꯟꯗ ꯄꯣꯗꯨꯅ ꯌꯨꯝ ꯃꯊꯛ ꯃꯈꯥ ꯀꯣꯏꯊꯨꯡ ꯊꯨꯡꯅ ꯆꯠꯂꯝꯂꯒ ꯃꯆꯦꯒꯤ ꯅꯥꯛꯇ ꯆꯪꯂꯛꯏ꯫ "ꯏꯆꯦ, ꯉꯁꯤꯗꯤ ꯁꯪꯒꯣꯝ ꯁꯅꯥ ꯊꯣꯡꯁꯤꯔꯥ? ꯊꯣꯏꯕꯤ ꯌꯥꯝ ꯄꯥꯝꯖꯕꯅꯦ꯫" ꯐꯝꯗꯨꯅ ꯖꯔꯅꯦꯜ ꯄꯥꯔꯝꯕ ꯅꯨꯡꯁꯤꯗꯣ ꯅꯣꯛꯃꯤ ꯅꯣꯛꯃꯤ ꯍꯥꯏꯔꯛꯏ꯫ "ꯑꯩꯈꯣꯏ ꯊꯣꯏꯕꯤꯁꯤꯗꯤ ꯄꯥꯝꯖꯕ ꯃꯊꯦꯜ ꯐꯥꯎꯕ ꯃꯄꯥꯒꯤ ꯍꯦꯛ ꯃꯥꯟꯅꯩꯗ꯫" ꯃꯆꯦꯅ ꯀꯗꯣꯝꯗꯒꯤꯅꯣ ꯄꯨꯁꯤꯜꯂꯛꯄ ꯋꯥꯔꯤꯗꯨꯗ ꯂꯥꯏꯖ ꯅꯣꯛꯂꯝꯕꯗꯣ ꯆꯞ ꯂꯦꯞꯄꯤ꯫ ꯅꯨꯡꯁꯤꯒꯤ ꯃꯄꯨꯛꯅꯤꯡꯗ ꯑꯀꯤꯕꯁꯤꯡꯗꯣ ꯂꯣꯠꯁꯤꯜꯂꯒ ꯇꯞꯅ ꯍꯥꯏꯔꯛꯏ, "ꯁꯅꯥ, ꯌꯨꯝꯁꯤ ꯃꯤ ꯂꯩꯇꯦ꯫ ꯆꯦꯛꯇ ꯆꯦꯛꯁꯤꯜꯂꯛꯄ ꯃꯇꯝꯗ ꯑꯩꯈꯣꯏꯒꯤꯅꯤ ꯍꯥꯏꯕꯗ ꯀꯅꯥꯁꯨ ꯂꯩꯕ ꯅꯠꯇꯦ꯫ ꯅꯇꯩꯒ ꯑꯩꯈꯣꯏꯅꯤ ꯂꯩꯔꯁꯨ ꯌꯥꯝꯅ ꯂꯥꯞꯄꯤ꯫ ꯑꯩꯅ ꯉꯁꯤ ꯌꯨꯝꯗ ꯐꯝꯂꯔꯤꯕꯁꯤꯁꯨ ꯏꯝꯐꯥꯜꯗ ꯅꯇꯩꯒꯤ ꯃꯤꯇꯤꯡ ꯑꯃ ꯂꯩꯕꯒꯤ ꯂꯥꯛꯇ ꯌꯥꯗꯕ, ꯑꯗꯨꯅ ꯈꯨꯗꯣꯡꯆꯥꯕ ꯐꯪꯈꯤꯕꯅꯤ꯫ ꯌꯨꯝꯁꯤꯗ ꯕꯕꯥ ꯅꯈꯣꯏ ꯑꯍꯨꯝ ꯈꯛꯇ ꯇꯔꯛ ꯇꯔꯛ ꯂꯩꯕꯁꯦ ꯏꯆꯦ ꯅꯨꯡꯁꯥ ꯊꯤ꯫ ꯅꯪꯅ ꯌꯨꯝ ꯄꯥꯟꯕ ꯉꯝꯂꯔꯣꯏ ꯍꯥꯏꯔꯕꯅꯤꯅ ꯊꯣꯏꯕꯤꯒꯤ ꯋꯥꯁꯦ ꯅꯤꯡꯊꯦꯝꯗ ꯍꯥꯏꯔꯁꯤ꯫ ꯃꯥ ꯃꯅꯤꯄꯨꯔꯗ ꯂꯩꯔꯦ ꯍꯥꯏꯕꯗꯥꯏꯅꯦ?" ꯋꯥꯍꯩꯗꯨꯗ ꯂꯥꯏꯖ ꯇꯨꯡꯗ ꯄꯣꯔꯤꯕ ꯃꯆꯥꯗꯣ ꯍꯥꯏꯐꯦꯠ ꯂꯩꯗꯨꯅ ꯌꯦꯡꯉꯤ꯫ ꯊꯣꯏꯕꯤꯅ ꯃꯥꯒꯤ ꯊꯣꯛꯄ ꯇꯔꯪ ꯑꯃꯗ ꯁꯥꯟꯅꯔꯤꯕꯗꯣ ꯌꯦꯡꯂꯝꯂꯒ ꯃꯆꯦꯗ ꯇꯞꯅ ꯑꯣꯟꯁꯤꯜꯂꯛꯏ꯫ "ꯏꯆꯦ, ꯑꯣꯏꯕ ꯌꯥꯔꯔꯣꯏꯗꯕ ꯋꯥꯔꯤꯅꯤ꯫ ꯅꯛꯁꯤꯟꯅꯕ ꯌꯥꯔꯔꯣꯏꯗꯕ ꯃꯔꯤꯗꯨꯗ ꯁꯨꯝ ꯈꯟꯗꯨꯅ ꯅꯩꯅꯕꯗꯣ ꯇꯣꯛꯂꯁꯤꯕ꯫ ꯊꯣꯏꯕꯤꯗꯤ ꯑꯩꯒꯤ ꯏꯆꯥꯅꯤ꯫ ꯃꯇꯤꯛ ꯆꯥꯗꯕ ꯃꯄꯥ ꯑꯃ ꯂꯩꯒꯗꯕꯒꯤ ꯁꯔꯨꯛ ꯃꯄꯥ ꯂꯩꯇꯕ ꯃꯆꯥ ꯑꯣꯏꯕꯅ ꯍꯦꯟꯅ ꯐꯩ꯫" ꯅꯨꯡꯁꯤ ꯁꯣꯔ ꯇꯞꯅ ꯍꯣꯟꯊꯔꯗꯨꯅ ꯃꯅꯥꯎꯗ ꯐꯂꯞ ꯌꯦꯡꯂꯛꯏ꯫ "ꯑꯩꯅ ꯍꯥꯏꯔꯤꯁꯦ ꯑꯇꯩꯒꯤ ꯅꯠꯇꯦ ꯁꯅꯥ, ꯅꯈꯣꯏ ꯑꯅꯤꯃꯨꯛ ꯍꯟꯖꯤꯟꯅꯧ ꯍꯥꯏꯕ ꯅꯠꯇꯦꯅꯦ꯫ ꯅꯪꯅ ꯍꯦꯟꯅ ꯈꯪꯂꯤꯕꯗꯨꯅꯤ ꯍꯧꯈꯤꯕ ꯃꯇꯝꯗ ꯄꯥꯎꯁꯦ ꯀꯔꯝ ꯇꯧꯔꯝꯕꯅꯣ ꯍꯥꯏꯕ꯫ ꯂꯣꯏꯈ꯭ꯔꯕ ꯋꯥꯔꯤ ꯑꯣꯏꯔꯁꯨ ꯏꯅꯧ ꯅꯧꯅ ꯑꯃꯨꯛ ꯍꯧꯔꯛꯂꯕꯗꯤ ꯑꯩꯈꯣꯏꯒꯤꯗꯃꯛ ꯀꯅꯥꯁꯨ ꯂꯩꯔꯣꯏ꯫ ꯑꯗꯨꯕꯨ ꯐꯔꯦ, ꯑꯩꯈꯣꯏꯗꯤ ꯇꯣꯛꯂꯁꯤ꯫ ꯊꯣꯏꯕꯤꯁꯦ ꯀꯅꯥꯅ ꯌꯦꯡꯁꯤꯟꯕꯤꯒꯅꯤ? ꯍꯌꯦꯡ ꯅꯪ ꯑꯩꯅ ꯃꯥꯕꯨ ꯀꯟꯕ ꯉꯝꯃꯛꯇꯕ ꯃꯇꯝꯗ ꯑꯄꯣꯛꯄ ꯃꯄꯥꯗꯤ ꯏꯆꯥꯎ ꯆꯥꯎꯅ ꯂꯩꯔꯤꯗꯅ꯫" ꯑꯀꯤꯕ ꯑꯃ ꯌꯥꯎꯅ ꯑꯗꯨꯛ ꯁꯦꯔꯤꯌꯁ ꯑꯣꯏꯅ ꯍꯥꯏꯔꯛꯄ ꯃꯆꯦꯒꯤ ꯈꯣꯟꯊꯣꯛꯇꯣ ꯀꯔꯤ ꯑꯀꯤꯕ ꯋꯥꯔꯤ ꯂꯩꯔꯕꯅꯣ ꯈꯜꯂꯤ꯫ ꯑꯗꯨꯕꯨ ꯂꯥꯏꯖ ꯈꯨꯝꯂꯝꯗ꯭ꯔꯦ꯫ ꯃꯇꯥꯡ ꯑꯗꯨꯗ ꯃꯥꯒꯤ ꯌꯥꯅꯤꯡꯗꯕ ꯃꯣꯠ ꯑꯗꯣ ꯄꯥꯎꯈꯨꯝ ꯄꯤꯔꯝꯗꯕ ꯑꯗꯨꯅ ꯌꯥꯅꯤꯡꯗꯦ ꯍꯥꯏꯕ ꯈꯪꯍꯜꯂꯝꯃꯒ ꯃꯊꯛꯇ ꯀꯥꯔꯛꯂꯦ꯫ ꯃꯥꯏꯀꯩ 10ꯗꯒꯤ ꯁꯤꯜꯂꯛꯄ ꯏꯪꯂꯕ ꯅꯨꯃꯤꯗꯥꯡꯒꯤ ꯃꯥꯂꯪꯅ ꯃꯥꯏꯀꯩ ꯊꯨꯡꯅ ꯁꯤꯠꯂꯔꯤ꯫ ꯋꯥꯎ ꯊꯥꯡꯅꯔꯕ ꯑꯇꯤꯌꯥꯒꯤ ꯃꯆꯦꯠꯇ ꯑꯃꯨꯕ ꯐꯤꯔꯨꯛꯅ ꯈꯨꯝꯖꯤꯜꯂꯤ꯫ ꯕꯥꯔꯨꯅꯤ ꯃꯥꯒꯤ ꯀꯣꯛꯇꯣꯟꯗ ꯄꯥꯛꯂꯕ ꯂꯝꯍꯥꯡ ꯑꯗꯨꯗ ꯍꯧꯔꯤ꯫ ꯋꯥꯡꯂ ꯋꯥꯡꯂꯕ ꯎꯄꯥꯝꯕꯤ, ꯃꯈꯜ ꯃꯈꯜꯒꯤ ꯂꯩꯔꯥꯡꯁꯤꯡ꯫ ꯁꯨꯃꯥꯡ ꯃꯇꯣꯟꯗ ꯍꯧꯔꯤꯕ ꯂꯩꯍꯥꯎ ꯈꯣꯡꯅꯦꯝꯕꯤꯗꯣ ꯂꯩꯅꯝ ꯑꯃꯨꯛ ꯑꯃꯨꯛ ꯌꯦꯟꯗꯨꯅ ꯏꯪꯊꯔꯕ ꯅꯨꯃꯤꯗꯥꯡ ꯑꯗꯨꯗ ꯅꯤꯡꯁꯤꯡꯕꯒꯤ ꯏꯅꯣꯠ ꯑꯃ ꯁꯅꯥ ꯏꯕꯦꯝꯃꯗ ꯍꯥꯞꯂꯔꯤ꯫ ꯑꯁꯤꯒꯨꯝꯕ ꯅꯨꯃꯤꯗꯥꯡ ꯋꯥꯏꯔꯝ ꯑꯗꯨꯗ ꯍꯥꯡꯂꯕ ꯇꯦꯔꯦꯁ ꯑꯗꯨꯗ ꯂꯦꯞꯂꯒ ꯂꯥꯏꯖ ꯃꯆꯥꯕꯨ ꯌꯦꯡꯂꯤ꯫ ꯇꯨꯡꯗ ꯄꯣꯔꯝꯕ ꯑꯉꯥꯡꯗꯣ ꯃꯥꯡ ꯑꯣꯟꯗꯨꯅ ꯄꯨꯔꯛꯏ꯫ ꯃꯆꯥ ꯊꯣꯏꯕꯤꯗꯣ ꯉꯔꯥꯡꯗꯒꯤ ꯋꯥ ꯂꯥꯟ ꯏꯉꯥꯡ ꯉꯥꯡꯗꯦ꯫ ꯇꯨꯃꯤꯟ ꯇꯨꯃꯤꯟ ꯂꯩꯕ ꯃꯇꯝ꯫ ꯃꯆꯥꯒꯤ ꯃꯇꯧꯗ ꯃꯁꯥꯒ ꯉꯝꯂꯨꯗꯕꯅꯤ꯫ ꯂꯥꯏꯖ ꯊꯣꯏꯕꯤꯒꯤ ꯃꯀꯣꯛꯇ ꯇꯞꯅ ꯇꯞꯅ ꯅꯥꯜꯂꯒ ꯍꯥꯏꯔꯛꯏ, "ꯊꯣꯏꯕꯤ, ꯏꯆꯥꯕꯨ ꯀꯩꯗꯧꯔꯒꯦ? ꯅꯪꯕꯨ ꯃꯃꯥꯒ ꯂꯩꯕꯁꯦ ꯅꯨꯡꯉꯥꯏꯇꯕ꯭ꯔꯣ?" ꯊꯣꯏꯕꯤ ꯀꯔꯤꯁꯨ ꯇꯧꯗꯦ ꯍꯥꯏꯕꯒꯨꯝ ꯃꯀꯣꯛ ꯅꯥꯒꯦꯠ ꯐꯠ ꯐꯠ ꯍꯥꯏꯔꯝꯂꯒ ꯃꯀꯣꯛ ꯃꯆꯥꯗꯣ ꯃꯃꯥꯒꯤ ꯊꯕꯥꯛꯇ ꯂꯦꯠꯁꯤꯜꯂꯒ ꯂꯩꯈ꯭ꯔꯦ꯫ ꯂꯥꯏꯖ ꯃꯆꯥꯕꯨ ꯆꯦꯠꯅ ꯀꯣꯜꯂꯤ꯫ ꯏꯪꯂꯕ ꯅꯨꯃꯤꯗꯥꯡꯒꯤ ꯏꯪꯅ ꯁꯤꯠꯄ ꯃꯥꯂꯪ ꯃꯔꯛꯇ ꯃꯆꯦꯅ ꯍꯧꯖꯤꯛꯇ ꯍꯥꯏꯈꯤꯕ ꯋꯥꯍꯩꯁꯤꯡꯗꯣ ꯅꯧꯍꯧꯅꯅ ꯄꯨꯔꯛꯇꯨꯅ ꯃꯥꯒꯤ ꯅꯥꯞꯄꯗ ꯈꯣꯟꯊꯥꯡ ꯌꯩꯅ ꯇꯥꯔꯛꯏ꯫ ꯄꯥꯝꯗꯕ ꯅꯠꯇꯦ, ꯀꯔꯤꯒꯤ ꯄꯥꯝꯂꯣꯏ? ꯃꯃꯥ ꯃꯄꯥ ꯑꯣꯏꯕꯁꯤꯡꯅ ꯃꯆꯥꯒꯤꯗꯃꯛ ꯀꯗꯥꯏ ꯐꯥꯎꯕ ꯂꯦꯞꯄ ꯉꯝꯃꯤ ꯍꯥꯏꯕ ꯃꯨꯟꯅ ꯈꯪꯂꯕ ꯃꯍꯥꯛꯅꯤ꯫ ꯑꯗꯨꯕꯨ ꯀꯔꯤꯒꯤꯅꯣ ꯃꯥꯅ ꯃꯩꯔꯥꯕꯕꯨ ꯉꯁꯤ ꯐꯥꯎꯕ ꯊꯥꯖꯕ ꯉꯝꯗ꯭ꯔꯤꯕ? ꯂꯩꯔꯝꯒꯅꯤ ꯋꯥꯔꯤ ꯀꯌꯥ, ꯍꯥꯏꯗꯣꯛꯇꯕ ꯋꯥꯔꯤ ꯀꯌꯥ꯫ ꯑꯗꯨꯕꯨ ꯂꯥꯏꯖꯅ ꯀꯥꯎꯕ ꯉꯝꯗꯦ꯫ ꯀꯔꯝꯅꯁꯨ ꯀꯥꯎꯒꯅꯤ ꯑꯗꯨꯛ ꯋꯥꯈꯤꯕ ꯃꯤꯀꯨꯞꯁꯤꯡ? ꯑꯃꯨꯛꯅ ꯂꯩꯍꯥꯎ ꯃꯈꯣꯡꯗ, ꯑꯃꯨꯛꯅ ꯊꯣꯡꯒꯥꯜꯗ ꯍꯧꯔꯤꯕ ꯒꯨꯜꯃꯣꯍꯣꯔ ꯄꯥꯝꯕꯤꯒꯤ ꯃꯈꯣꯡꯗ, ꯑꯃꯨꯛꯁꯨ ꯆꯠꯇꯨꯅ ꯐꯝꯂꯨꯏ ꯒꯣꯕꯤꯟꯗꯒꯤ ꯁꯨꯃꯥꯡꯗ, ꯎꯈꯣꯡ ꯇꯦꯟꯅ ꯉꯥꯗꯨꯅ ꯃꯩꯔꯥꯕꯒꯤ ꯃꯥꯏꯀꯩ ꯌꯦꯡꯂꯨꯏ꯫ ꯑꯗꯨꯕꯨ ꯅꯨꯄꯤꯒꯤ ꯍꯛꯆꯥꯡꯅꯤ, ꯅꯤꯅꯤ ꯂꯣꯠꯂꯕꯁꯨ ꯍꯨꯝꯅꯤ ꯁꯨꯔꯛꯄ ꯃꯤꯀꯨꯞꯇ ꯍꯛꯆꯥꯡꯒꯤ ꯐꯤꯕꯝ ꯍꯣꯡꯂꯛꯂꯕꯗ ꯂꯥꯏꯖ ꯑꯀꯤꯕ ꯐꯥꯎꯔꯛꯂꯦ꯫ ꯃꯄꯥ ꯏꯕꯨꯡꯉꯣ ꯅꯟꯗꯔꯥꯖꯅ ꯔꯣꯀꯤꯒ ꯂꯨꯍꯣꯡꯒꯅꯤ ꯍꯥꯏꯗꯨꯅ ꯁꯤꯜꯂꯛꯄꯗꯨꯗ ꯑꯆꯨꯝꯕ ꯑꯗꯣ ꯈꯪꯍꯟꯗꯕ ꯌꯥꯗꯕꯅ ꯁꯅꯥ ꯏꯕꯦꯝꯃ ꯍꯥꯏꯔꯒꯦ ꯈꯟꯅ ꯁꯦꯝ ꯁꯥꯏ꯫ ꯑꯗꯨꯕꯨ ꯑꯁꯥ ꯋꯥꯡꯅ ꯊꯝꯗꯨꯅ ꯉꯥꯏꯖꯔꯨꯕ ꯃꯩꯔꯥꯕꯅ ꯂꯥꯛꯇ꯭ꯔꯕꯗ ꯃꯄꯥꯕꯨ ꯀꯤꯖꯕꯅ, ꯁꯃꯥꯖꯄꯨ ꯀꯤꯕꯅ ꯀꯅꯥꯗꯁꯨ ꯇꯥꯛꯂꯝꯗ ꯍꯣꯁꯄꯤꯇꯥꯜꯗ ꯂꯥꯛꯂꯦ꯫ ꯀꯥ ꯃꯅꯨꯡ ꯑꯗꯨꯗ ꯗꯣꯛꯇꯔꯒ ꯋꯥꯔꯤ ꯁꯥꯟꯅꯔꯝꯂꯒ ꯋꯥꯔꯤꯗꯨꯒꯤ ꯄꯣꯠꯂꯣꯏ ꯑꯣꯏꯅ ꯗꯣꯛꯇꯔꯅ ꯇꯞꯅ ꯍꯥꯏꯔꯛꯏ, "ꯃꯁꯤ ꯏꯁꯥꯒꯤ ꯑꯄꯥꯝꯕꯕꯨꯗꯤ ꯑꯣꯏꯔꯦ ꯍꯥꯏꯕꯕꯨ ꯑꯃꯔꯣꯝꯗ ꯃꯔꯗꯔꯅꯤ꯫ ꯄꯨꯟꯁꯤ ꯑꯃꯕꯨ ꯑꯁꯨꯝꯅ ꯏꯔꯥꯏ ꯂꯥꯏꯅ ꯃꯥꯡꯍꯟꯕ ꯍꯥꯏꯕꯁꯦ ꯄꯨꯝꯅꯃꯛꯀꯤ ꯑꯦꯒꯦꯟꯁꯇ ꯂꯩꯕ ꯋꯥꯔꯤ ꯑꯃꯗꯤ ꯑꯣꯏꯔꯕꯅꯤ꯫ ꯑꯗꯨꯕꯨ ꯏꯁꯥꯒꯤ ꯔꯥꯏꯠꯇꯣ ꯏꯁꯥ ꯏꯁꯥꯗ ꯑꯗꯨꯃꯛ ꯂꯩꯕꯅ ꯑꯩꯈꯣꯏ ꯑꯩꯈꯣꯏꯅ ꯐꯅ ꯍꯥꯏꯗꯨꯅꯁꯨ ꯊꯤꯡꯂꯨꯕ ꯉꯝꯕ ꯅꯠꯇꯦ꯫ ꯑꯗꯨꯕꯨ ꯀꯔꯤꯒꯨꯝꯕ ꯑꯃꯇꯪꯗꯤ ꯍꯪꯖꯒꯦ꯫ ꯊꯋꯥꯏꯁꯤ ꯃꯥꯡꯍꯟꯕꯗ ꯑꯗꯣꯝ ꯍꯌꯦꯡ ꯇꯨꯡꯗ ꯔꯤꯒ꯭ꯔꯦꯠ ꯑꯃꯠꯇ ꯂꯩꯕꯤꯔꯔꯣꯏꯗꯕ꯭ꯔꯥ? ꯐꯤꯔꯥꯡꯅ ꯊꯨꯝꯂꯕ ꯃꯤꯠꯁꯅꯥ ꯑꯅꯤ ꯂꯣꯡꯅ ꯍꯤꯞꯇꯨꯅ ꯁꯤꯂꯤꯡ ꯑꯗꯨꯗ ꯌꯦꯡꯂꯕꯁꯨ, ꯂꯦꯞꯇꯅ ꯇꯥꯔꯤꯕ ꯄꯤ ꯑꯗꯨꯒ ꯂꯣꯏꯅꯅ ꯏꯇꯞ ꯇꯞꯅ ꯍꯥꯏꯔꯛꯏ, "ꯂꯩꯖꯔꯔꯣꯏ ꯗꯣꯛꯇꯔ꯫ ꯌꯥꯔꯒꯗꯤ ꯊꯕꯛꯁꯦ ꯊꯨꯅ ꯄꯥꯡꯊꯣꯛꯄꯤꯌꯨ꯫ ꯑꯩ ꯌꯨꯝꯗ ꯉꯟꯅ ꯍꯟꯒꯗꯕꯅꯤ꯫" ꯗꯣꯛꯇꯔꯗꯨ ꯋꯥ ꯉꯥꯡꯈꯤꯗ꯭ꯔꯦ꯫ ꯑꯗꯨꯕꯨ ꯃꯥꯁꯨ ꯑꯜꯇ꯭ꯔꯥꯁꯥꯎꯟ ꯂꯧꯔꯝꯕꯗꯣ ꯂꯣꯏꯁꯤꯜꯂꯒꯦ ꯈꯟꯅ ꯁ꯭ꯀ꯭ꯔꯤꯟꯗꯨꯗ ꯇꯥꯔꯤꯕ ꯃꯃꯤ ꯑꯗꯨꯗ ꯌꯦꯡꯂꯒ ꯂꯥꯏꯖꯒꯤ ꯃꯕꯨꯛꯇ ꯈꯨꯠꯂꯥꯏ ꯑꯗꯨ ꯊꯝꯃꯤ꯫ ꯇꯥꯟꯖꯥ ꯑꯗꯨꯗꯅꯤ ꯂꯥꯏꯖꯒꯤ ꯄꯪꯁꯤꯜꯂꯕ ꯅꯥꯀꯣꯡꯗ ꯄꯤꯕꯨꯛꯅꯨꯡꯗ ꯂꯩꯔꯤꯕ ꯏ ꯃꯇꯨꯝꯗꯨꯒꯤ ꯃꯤꯍꯨꯜ ꯈꯣꯟꯖꯦꯜ ꯇꯥꯔꯛꯄꯗꯣ꯫ ꯀꯥ ꯑꯗꯨ ꯅꯤꯟꯕ ꯃꯈꯩ ꯇꯥꯔꯛꯄ ꯈꯣꯟꯖꯦꯜꯗꯨꯗ ꯂꯥꯏꯖ ꯏꯉꯛ ꯉꯛꯅ ꯌꯦꯡꯂꯛꯏ꯫ ꯗꯣꯛꯇꯔꯗꯨꯁꯨ ꯏꯪꯅ ꯅꯣꯛꯂꯒ ꯏꯇꯞ ꯇꯞꯅ ꯍꯥꯏꯔꯛꯏ, "ꯑꯉꯥꯡꯒꯤ ꯍꯥꯔꯠꯕꯤꯠꯅꯤ, ꯌꯥꯝ ꯍꯦꯜꯗꯤ ꯑꯣꯏ꯫ ꯑꯉꯥꯡꯁꯤ ꯃꯁꯥ ꯐꯒꯗꯕ ꯃꯥꯜꯂꯤ꯫" ꯂꯥꯏꯖ ꯗꯣꯛꯇꯔꯗꯨꯗ ꯉꯥꯏꯍꯥꯛ ꯃꯨꯟꯅ ꯌꯦꯡꯂꯝꯂꯒ ꯁ꯭ꯀ꯭ꯔꯤꯟꯗꯨꯗ ꯑꯃꯨꯛ ꯌꯦꯡꯂꯛꯏ꯫ ꯑꯉꯥꯡ ꯑꯃꯒꯤ ꯃꯤꯇꯝ ꯑꯣꯏꯗ꯭ꯔꯕꯁꯨ ꯏ ꯃꯇꯨꯝ ꯑꯗꯨꯒꯤ ꯅꯥꯀꯣꯡꯗ ꯇꯥꯔꯤꯕ ꯃꯤꯍꯨꯜ ꯈꯣꯟꯖꯦꯜ꯫ ꯁꯅꯥ ꯏꯕꯦꯝꯃ ꯅꯣꯛꯃꯤ ꯅꯣꯛꯃꯤ ꯃꯈꯨꯠ ꯁ꯭ꯀ꯭ꯔꯤꯟꯗꯨꯗ ꯂꯥꯝꯂꯒ ꯇꯞꯅ ꯇꯞꯅ ꯅꯥꯟꯗꯨꯅ ꯆꯤꯝꯕꯥꯜꯗ ꯇꯞꯅ ꯁꯣꯟꯈꯤ꯫ "ꯏꯆꯥꯊꯣꯏ, ꯑꯩ ꯃꯃꯥꯅꯦ, ꯅꯪꯒꯤ ꯃꯃꯥ꯫" ꯁꯤ ꯍꯥꯏꯗꯨꯅ ꯍꯤꯛ ꯍꯤꯛ ꯑꯃꯨꯛ ꯀꯞꯊꯣꯔꯛꯂꯦ꯫ ꯗꯣꯛꯇꯔꯗꯨꯁꯨ ꯅꯨꯡꯉꯥꯏꯇꯅ ꯌꯦꯡꯂꯛꯏ꯫ ꯑꯗꯨꯕꯨ ꯃꯥꯅ ꯌꯦꯡꯅ ꯌꯦꯡꯅ ꯍꯤꯞꯂꯝꯕ ꯂꯥꯏꯖꯗꯣ ꯊꯥ ꯊꯥ ꯍꯧꯒꯠꯂꯛꯂꯦ꯫ ꯃꯇꯧꯗꯨꯗ ꯅꯨꯄꯤꯗꯣ ꯏꯉꯛ ꯉꯛꯅ ꯌꯦꯡꯂꯛꯏ꯫ ꯑꯗꯨꯕꯨ ꯂꯥꯏꯖ ꯌꯥꯝ ꯊꯨꯅ ꯃꯄꯤꯗꯨ ꯇꯩꯊꯣꯛꯂꯒ ꯈꯣꯡꯎꯞꯇ ꯄ꯭ꯔꯞ ꯄ꯭ꯔꯞ ꯇꯣꯡꯁꯤꯜꯂꯒ ꯍꯥꯏꯔꯝꯃꯤ, "ꯁꯥꯎꯕꯤꯒꯅꯨ ꯗꯣꯛꯇꯔ, ꯗꯣꯛꯇꯔꯒꯤ ꯃꯇꯝ ꯃꯥꯡꯍꯟꯕꯤꯕꯒꯤꯗꯃꯛ ꯑꯩꯕꯨ ꯁꯥꯎꯕꯤꯒꯅꯨ꯫ ꯑꯩ ꯑꯕꯣꯔꯁꯟ ꯇꯧꯕ ꯉꯝꯖꯔꯔꯣꯏ꯫ ꯑꯩ ꯏꯆꯥꯁꯦ ꯃꯥꯡꯍꯟꯕ ꯉꯝꯃꯔꯣꯏ꯫" ꯋꯥꯍꯩꯗꯨ ꯍꯥꯏꯔꯝꯂꯒ ꯂꯥꯏꯖ ꯑꯉꯥꯡ ꯑꯗꯣ ꯀꯅꯥꯅ ꯂꯧꯈ꯭ꯔꯅꯤ ꯍꯥꯏꯕꯒꯤ ꯑꯀꯤꯕ ꯑꯃ ꯐꯥꯎꯔꯛꯄꯒꯨꯝ ꯕꯦꯒꯇꯨ ꯊꯣꯛ ꯌꯥꯟꯁꯤꯜꯂꯒ ꯀꯥꯗꯨꯗꯒꯤ ꯈꯣꯡꯂꯩ ꯊꯨꯅ ꯊꯣꯛꯈ꯭ꯔꯦ꯫ ꯗꯣꯛꯇꯔ ꯅꯨꯄꯤꯗꯣ ꯏꯉꯛ ꯉꯛꯅ ꯌꯦꯡꯍꯧꯏ, ꯑꯗꯨꯕꯨ ꯊꯃꯣꯏꯗꯗꯤ ꯅꯤ ꯇꯥꯕ ꯁꯣꯔ ꯑꯃ ꯍꯣꯜꯍꯧꯏ꯫ ꯍꯣꯁꯄꯤꯇꯥꯜꯗꯨꯗꯒꯤ ꯊꯣꯔꯛꯂꯒ ꯁꯅꯥ ꯏꯕꯦꯝꯃ ꯈꯣꯡꯊꯥꯡꯗꯨ ꯀꯔꯝꯕ ꯃꯥꯏꯀꯩꯗ ꯊꯥꯡꯁꯤꯒꯦ ꯈꯜꯂꯤ꯫ ꯃꯥꯒꯤ ꯂꯝꯕꯤ ꯃꯝꯂꯦ꯫ ꯃꯩꯔꯥꯕꯒꯤ ꯃꯥꯏꯀꯩꯗ ꯆꯥꯝꯃꯔꯛ ꯍꯟꯗꯨꯅ ꯌꯦꯡꯂꯕꯁꯨ ꯃꯅꯥꯛꯇ ꯂꯥꯛꯄꯒꯤ ꯃꯃꯤ ꯎꯗ꯭ꯔꯦ꯫ ꯑꯗꯨꯕꯨ ꯃꯤꯀꯨꯞꯁꯤꯗ, ꯐꯤꯕꯝ ꯑꯁꯤꯗ ꯃꯄꯥꯗ ꯋꯥꯐꯝꯗꯨ ꯍꯥꯏꯗꯕ ꯌꯥꯔꯣꯏ ꯈꯪꯉꯛꯄꯗ, ꯂꯥꯏꯖꯥ ꯃꯥꯏꯀꯩ ꯈꯪꯗꯅ ꯈꯣꯡꯗꯨ ꯄ꯭ꯔꯕꯞ ꯊꯥꯡꯏ꯫ ꯃꯤꯀꯨꯞ ꯑꯁꯤꯗꯅꯤ ꯄꯨꯛꯅꯨꯡꯗ ꯂꯩꯔꯤꯕ ꯊꯋꯥꯏ ꯑꯗꯨꯇꯕꯨ ꯀꯜꯂꯕꯗꯤ ꯈꯟꯅ, ꯑꯆꯨꯝꯕ ꯄꯨꯝꯅꯃꯛ ꯍꯥꯏꯔꯒꯦ ꯈꯟꯅ ꯐꯣꯟꯗꯨ ꯂꯧꯊꯣꯛꯂꯒ ꯃꯩꯔꯥꯕꯗ ꯀꯣꯜ ꯇꯧꯈꯤꯕꯗꯣ꯫ ꯑꯗꯨꯕꯨ ꯉꯁꯤꯁꯨ ꯃꯩꯔꯥꯕ ꯁꯅꯥ ꯏꯕꯦꯝꯃꯒꯤ ꯂꯣꯏꯁꯤꯜꯂꯛꯄ ꯃꯤꯀꯨꯞꯇ ꯃꯥꯒꯤ ꯐꯣꯟ ꯆꯠꯈꯤꯗ꯭ꯔꯦ꯫ ꯃꯍꯧꯁꯥꯅ ꯃꯥꯅ ꯅꯤꯡꯂꯛꯄ ꯃꯇꯝꯗ ꯃꯩꯔꯥꯕꯅ ꯃꯤꯠꯃꯥꯡꯗ ꯂꯩꯈꯤꯗꯦ꯫ ꯑꯗꯨꯕꯨ ꯉꯁꯤ ꯃꯥꯒꯤ ꯅꯥꯄꯜ ꯄꯨꯝꯅꯃꯛ ꯊꯥꯗꯣꯛꯂꯒ ꯃꯥꯕꯨ ꯂꯧꯕ ꯂꯥꯛꯑꯣ ꯀꯧꯔꯒꯦ ꯈꯜꯂꯛꯄ ꯃꯤꯀꯨꯞꯁꯤꯗ ꯃꯩꯔꯥꯕꯒꯤ ꯐꯣꯟ ꯆꯠꯈꯤꯗ꯭ꯔꯦ꯫ ꯃꯇꯧ ꯑꯗꯨꯗ ꯍꯟꯖꯤꯟ ꯍꯟꯖꯤꯟ ꯅꯝꯗꯨꯅ ꯌꯦꯡꯉꯤ꯫ ꯑꯗꯨꯕꯨ ꯍꯟꯖꯤꯟ ꯍꯟꯖꯤꯟ ꯐꯣꯟꯗꯨ ꯆꯠꯄ ꯀꯧꯕ ꯂꯩꯈꯤꯗ꯭ꯔꯦ꯫ ꯃꯝꯁꯤꯜꯂꯛꯂꯕ ꯂꯝꯕꯤ, ꯃꯝꯁꯤꯜꯂꯛꯂꯕ ꯑꯇꯤꯌꯥ, ꯂꯨꯝꯂꯕ ꯄꯣꯠꯂꯨꯝ ꯑꯃꯅ ꯅꯜꯂꯒ ꯀꯞꯄ ꯐꯥꯎꯕ ꯃꯅꯤꯡ ꯇꯝꯅ ꯀꯞꯄ ꯐꯪꯗ꯭ꯔꯕ ꯂꯥꯏꯖꯥꯗꯣ ꯆꯠꯂꯝꯕꯗꯒꯤ ꯂꯩꯃꯥꯏꯗ ꯈꯨꯔꯨ ꯈꯨꯗ ꯀꯨꯟꯊꯔꯛꯂꯦ꯫ ꯇꯧꯐꯝ ꯈꯪꯗꯅ ꯃꯈꯨꯠ ꯑꯅꯤ ꯆꯪꯗꯨꯅ ꯃꯕꯨꯛꯇꯨꯗ ꯆꯦꯖꯦꯠ ꯈꯣꯜꯂꯒ ꯋꯥꯅ ꯀꯞꯇꯨꯅ ꯁꯣꯜꯂꯛꯏ꯫ "ꯅꯪ ꯂꯥꯛꯑꯣ ꯌꯥꯝꯕꯨꯡ, ꯑꯩ ꯇꯧꯐꯝ ꯈꯪꯗ꯭ꯔꯦ꯫ ꯄꯄꯥꯅ ꯑꯩꯕꯨ ꯂꯨꯍꯣꯡꯉꯨ ꯍꯥꯏꯔꯦ꯫ ꯐꯤꯕꯝꯁꯤꯗ ꯑꯩ ꯅꯪ ꯅꯠꯇꯕ ꯀꯅꯥꯒꯤ ꯃꯅꯥꯛꯇ ꯃꯤꯅꯝꯗꯨꯅ ꯂꯩꯌꯨ ꯍꯥꯏꯕꯅꯣ? ꯑꯩ ꯂꯥꯜꯂꯦ ꯌꯥꯝꯕꯨꯡ꯫ ꯅꯪꯉꯣꯟꯗ ꯊꯤꯅ ꯊꯤꯅ ꯆꯩꯕꯗꯣ, ꯏꯁꯧ ꯑꯗꯨꯝ ꯂꯥꯡꯕꯗꯣ, ꯅꯪꯅ ꯊꯦꯡꯅ ꯍꯜꯂꯛꯏ ꯍꯥꯏꯗꯨꯅ ꯑꯍꯤꯡ ꯈꯨꯗꯤꯡ ꯁꯥꯎꯕꯗꯣ, ꯑꯩ ꯂꯣꯏꯅ ꯂꯥꯟꯖꯔꯦ꯫ ꯅꯪ ꯂꯥꯛꯑꯣ ꯌꯥꯝꯕꯨꯡ, ꯌꯥꯝꯕꯨꯡ꯫ ꯂꯩꯁꯥꯕꯤ ꯑꯩꯅ ꯃꯤꯒꯤ ꯃꯤꯅꯣꯛ ꯃꯩꯁꯥ ꯃꯔꯛꯁꯤꯗ ꯏꯆꯥꯒꯤꯗꯃꯛ ꯀꯌꯥꯝ ꯀꯨꯏꯅ ꯂꯦꯞꯄ ꯉꯝꯒꯅꯤ? ꯅꯪ ꯌꯥꯎꯗꯅ ꯑꯩꯈꯣꯏ ꯍꯤꯡꯕ ꯉꯝꯃꯣꯏꯌꯦ꯫ ꯅꯪ ꯂꯥꯛꯑꯣ ꯌꯥꯝꯕꯨꯡ, ꯅꯪ ꯂꯥꯛꯑꯣ꯫" ꯂꯝꯕꯤꯒꯤ ꯆꯤꯗꯥꯏ ꯑꯗꯨꯗ ꯄꯥꯛꯊꯗꯨꯅ ꯀꯞꯂꯤꯕꯗꯣ ꯃꯤꯅ ꯃꯨꯟꯅ ꯃꯨꯟꯅ ꯌꯦꯡꯕ ꯍꯧꯔꯛꯂꯦ꯫ ꯃꯤꯔꯣꯜꯂꯛꯄ ꯅꯧꯔꯤꯕ ꯍꯛꯆꯥꯡꯅꯤ, ꯆꯥꯗ ꯊꯛꯇꯕꯅ ꯆꯣꯛꯊꯔꯕ ꯍꯛꯆꯥꯡ꯫ ꯂꯨꯝꯊꯔꯕ ꯋꯥꯈꯜ ꯑꯗꯨꯒ ꯂꯩꯔꯤꯕ ꯐꯤꯕꯝ ꯑꯗꯨꯗ ꯃꯁꯥꯗꯣ ꯀꯨꯏꯅ ꯀꯞꯄ ꯉꯝꯂꯛꯇ꯭ꯔꯦ꯫ ꯀꯞꯅ ꯀꯞꯅ ꯁꯣꯔꯗꯨ ꯆꯥꯎꯅ ꯆꯥꯎꯅ ꯍꯣꯜꯂꯝꯃꯤ꯫ ꯑꯗꯨꯕꯨ ꯊꯪꯅꯕ ꯃꯤꯀꯨꯞꯇ ꯁꯅꯥ ꯏꯕꯦꯝꯃ ꯀꯞꯂꯝꯕꯗꯒꯤ ꯂꯩꯃꯥꯏꯗ ꯒ꯭ꯌꯥꯟ ꯃꯥꯡꯅ ꯍꯥꯏꯊꯔꯛꯂꯦ꯫ ꯃꯪꯒꯨꯝ ꯎꯔꯤ ꯅꯥꯛ ꯌꯦꯠꯇ ꯂꯩꯔꯝꯕꯁꯤꯡꯅ ꯃꯥꯒꯤ ꯅꯥꯛ ꯇꯝꯅ ꯆꯦꯟꯁꯤꯟꯅꯔꯛꯈꯤꯕꯗꯣ꯫ ꯑꯗꯨꯕꯨ ꯒ꯭ꯌꯥꯟꯒꯤ ꯊꯣꯡꯖꯤꯜꯅ ꯂꯣꯟꯁꯤꯜꯂꯝꯗꯥꯏ ꯐꯥꯎꯕ ꯁꯅꯥ ꯏꯕꯦꯝꯃ ꯆꯤꯝꯕꯥꯜꯗ ꯃꯩꯔꯥꯕꯕꯨ ꯁꯣꯜꯂꯝꯂꯒ ꯒ꯭ꯌꯥꯟꯒꯤ ꯃꯤꯠ ꯑꯅꯤꯗꯣ ꯇꯞꯅ ꯎꯏꯁꯤꯟꯈꯤ꯫ "ꯁꯅꯥ, ꯀꯩꯗꯧꯔꯤꯅꯣ ꯅꯪꯕꯨ ꯑꯏꯪꯕꯁꯤꯗ?" ꯅꯨꯡꯁꯤꯒꯤ ꯈꯣꯟꯖꯦꯜꯗꯨꯗ ꯂꯥꯏꯖ ꯋꯥꯈꯜꯒꯤ ꯇꯔꯪꯗ ꯂꯩꯔꯝꯕ ꯃꯁꯥꯗꯣ ꯏꯈꯪ ꯈꯪꯅ ꯂꯩꯊꯣꯔꯛꯏ꯫ ꯅꯨꯡꯁꯤꯁꯨ ꯇꯞꯅ ꯆꯪꯁꯤꯜꯂꯛꯂꯒ ꯍꯥꯏꯔꯛꯏ, "ꯑꯉꯥꯡꯁꯦ ꯅꯥꯕ ꯐꯕꯗ ꯉꯥꯏꯔꯤ꯫ ꯀꯗꯥꯏ, ꯊꯣꯏꯕꯤꯁꯦ ꯑꯩ ꯄꯨꯁꯤꯜꯂꯝꯃꯒꯦ꯫ ꯅꯪ ꯐꯤꯁꯤꯡꯁꯦ ꯂꯧꯁꯤꯜꯂꯛꯎꯀꯣ꯫ ꯅꯣꯡ ꯇꯥꯒꯗꯕ ꯃꯥꯜꯂꯤ, ꯑꯃꯨꯛ ꯅꯧꯅ ꯁꯨꯅꯕ ꯇꯥꯔꯦ꯫" ꯁꯤ ꯍꯥꯏꯗꯨꯅ ꯅꯨꯡꯁꯤ ꯆꯪꯁꯤꯜꯂꯛꯂꯒ ꯂꯥꯏꯖꯗꯒꯤ ꯊꯣꯏꯕꯤꯗꯣ ꯂꯧꯏ꯫ ꯑꯉꯥꯡꯗꯨ ꯎꯏꯊꯗꯨꯅ ꯂꯩꯔꯝꯂꯦ꯫ ꯅꯨꯡꯁꯤꯅ ꯊꯣꯏꯕꯤꯕꯨ ꯆꯦꯠꯅ ꯄꯝꯂꯒ ꯀꯨꯝꯈ꯭ꯔꯦ꯫ ꯃꯆꯦꯒ ꯑꯉꯥꯡꯗꯨ ꯀꯨꯝꯈꯤꯕꯗꯣ ꯍꯥꯏꯐꯦꯠ ꯌꯦꯡꯂꯝꯂꯒ ꯂꯥꯏꯖ ꯁꯣꯔ ꯃꯄꯤ ꯑꯃ ꯍꯣꯟꯊꯩ꯫ ꯍꯧꯈꯤꯕ ꯄꯨꯟꯁꯤꯒꯤ ꯋꯥꯔꯤ ꯑꯃ ꯅꯤꯡꯁꯤꯡꯂꯨꯕꯗꯨꯅ ꯋꯥꯈꯜꯗꯣ ꯏꯔꯨꯝ ꯂꯨꯝꯊꯔꯦ꯫ ꯑꯗꯨꯕꯨ ꯃꯊꯧꯗꯤ ꯇꯧꯗꯕ ꯌꯥꯗꯕꯅ ꯄꯔꯦꯡ ꯐꯧꯔꯤꯕ ꯐꯤꯁꯤꯡꯗꯣ ꯑꯃꯃꯝ ꯇꯞꯅ ꯂꯧꯁꯤꯜꯂꯤ꯫ ꯂꯧꯁꯤꯟꯕ ꯂꯣꯏꯔꯗꯨꯅ ꯆꯪꯂꯒꯦ ꯈꯟꯅ ꯃꯃꯥꯏꯗꯨ ꯂꯩꯊꯣꯔꯛꯄꯅꯤ꯫ ꯚꯥꯞ ꯑꯣꯏꯗ ꯌꯦꯡꯂꯨꯕ ꯃꯤꯠꯌꯦꯡꯗ ꯎꯔꯦ, ꯊꯣꯡꯒꯥꯜꯒꯤ ꯒꯨꯜꯃꯣꯍꯔ ꯄꯥꯝꯕꯤ ꯃꯈꯣꯡꯗꯨꯗ ꯀꯅꯥꯒꯨꯝꯕ ꯑꯃ ꯂꯦꯞꯄꯒꯨꯝ ꯇꯧꯔꯤꯕꯗꯣ꯫ ꯍꯥꯏꯐꯦꯠꯇꯪ ꯌꯦꯡꯂꯝꯃꯤ ꯂꯥꯏꯖ꯫ ꯃꯝꯂꯕ ꯅꯨꯃꯤꯗꯥꯡ ꯑꯗꯨꯗ ꯃꯇꯤꯛ ꯆꯥꯗ꯭ꯔꯕ ꯁ꯭ꯇ꯭ꯔꯤꯠ ꯂꯦꯝ ꯑꯗꯨꯒꯤ ꯆꯥꯏꯊꯣꯛꯂꯕ ꯃꯩꯉꯥꯜꯗ ꯂꯥꯛꯁꯤꯟꯕ ꯉꯝꯗ꯭ꯔꯕ ꯁꯛꯇꯝ ꯑꯗꯣ ꯏꯆꯝ ꯆꯝꯅ ꯈꯜꯂꯒ ꯃꯅꯨꯡꯗ ꯄ꯭ꯔꯕꯞ ꯆꯪꯈ꯭ꯔꯦ꯫ ꯐꯤꯁꯤꯡꯗꯨ ꯀꯣꯜꯂꯒ ꯂꯥꯏꯖꯅ ꯃꯅꯨꯡꯗ ꯆꯪꯈꯤꯕꯗꯣ ꯃꯤꯠꯌꯦꯡꯅ ꯇꯥꯟꯅꯗꯨꯅ ꯌꯦꯡꯂꯝꯂꯒ ꯃꯩꯔꯥꯕ ꯒꯥꯔꯤ ꯈꯥꯝꯂꯤꯕ ꯑꯗꯣꯝꯗ ꯄ꯭ꯔꯕꯞ ꯆꯪꯁꯤꯜꯂꯛꯂꯦ꯫ ꯃꯅꯤꯡꯒꯤ ꯊꯣꯡꯗꯣ ꯍꯥꯡꯗꯣꯛꯂꯒ ꯐꯠ ꯇꯣꯡꯈꯠꯂꯤ꯫ ꯍꯥꯟꯅꯅ ꯐꯝꯂꯝꯕ ꯌꯥꯏꯐꯕꯅ ꯇꯞꯂꯞꯅ ꯍꯪꯂꯛꯏ, "ꯌꯥꯝꯕꯨ, ꯃꯣꯏꯒꯤ CID office ꯂꯣꯝꯗ ꯆꯠꯀꯗ꯭ꯔꯥ, ꯅꯠꯇ꯭ꯔꯒ ꯌꯨꯝꯂꯣꯝ ꯊꯧꯁꯤꯔꯥ?" ꯍꯥꯏꯔꯤꯕꯗꯨ ꯇꯥꯗꯕꯒꯨꯝ ꯃꯩꯔꯥꯕ ꯈꯪꯀꯧ ꯀꯧꯔꯛꯏ, ꯌꯥꯏꯐꯕ꯫ ꯀꯔꯤ ꯍꯥꯏꯒꯦ ꯌꯥꯝꯕꯨꯡ? ꯃꯩꯔꯥꯕ ꯋꯥꯗꯣ ꯍꯥꯏꯁꯤꯔꯥ ꯍꯥꯏꯔꯣꯏꯁꯤꯔꯥ ꯉꯥꯏꯍꯥꯛ ꯈꯟꯖꯥꯟꯅꯗꯨꯅ ꯂꯩꯔꯝꯂꯒ ꯏꯇꯞ ꯇꯞꯅ ꯍꯥꯏꯔꯛꯏ꯫ ꯅꯨꯡꯁꯤꯅ ꯌꯨꯝ ꯄꯥꯟꯕꯒꯤ ꯆꯍꯤꯒ ꯊꯣꯏꯕꯤꯒꯤ ꯆꯍꯤꯒ ꯑꯅꯤꯁꯤꯒꯤ ꯏꯟꯐꯣꯔꯃꯦꯁꯟ ꯑꯩ ꯄꯥꯝꯃꯤ꯫ ꯄꯤꯕ ꯉꯝꯒꯗ꯭ꯔꯥ? ꯌꯥꯏꯐꯕꯁꯨ ꯋꯥꯈꯜ ꯉꯥꯏꯍꯥꯛ ꯈꯜꯂꯝꯂꯒ ꯄꯥꯎꯈꯨꯝ ꯄꯤꯒꯦ ꯇꯧꯕꯅꯤ꯫ ꯑꯗꯨꯕꯨ ꯇꯥꯟꯖꯥꯗꯨꯗ ꯃꯩꯔꯥꯕꯒꯤ ꯐꯣꯟꯗ ꯃꯦꯁꯦꯖ ꯑꯃ ꯂꯥꯛꯏ꯫ ꯌꯥꯏꯐꯕꯁꯨ ꯆꯤꯝꯕꯥꯜꯗꯨ ꯈꯪꯎꯝ ꯎꯝꯁꯤꯟꯈ꯭ꯔꯦ꯫ ꯃꯥꯅ ꯌꯦꯡꯅ ꯌꯦꯡꯅ ꯃꯩꯔꯥꯕ ꯐꯣꯟꯗꯨ ꯂꯧꯊꯣꯛꯂꯒ ꯊꯥꯔꯛꯂꯤꯕ ꯃꯦꯁꯦꯖꯇꯨ ꯐꯥꯛꯇꯨꯅ ꯌꯦꯡꯉꯤ꯫ ꯐꯣꯇꯣ ꯑꯣꯏꯔꯝꯃꯤ꯫ ꯃꯨꯝꯕꯥꯏꯒꯤ ꯍꯣꯁꯄꯤꯇꯥꯜ ꯑꯃꯗꯒꯤ ꯅꯨꯡꯁꯤꯅ ꯊꯣꯏꯕꯤꯒꯤ ꯈꯨꯠ ꯁꯝꯂꯒ ꯊꯣꯔꯛꯄꯒꯤ ꯐꯣꯇꯣꯅꯤ꯫ ꯃꯈꯥꯗ ꯑꯁꯨꯝꯅ ꯏꯔꯝꯃꯤ, "ꯃꯩꯔꯥꯕ, ꯑꯉꯥꯡꯁꯦ ꯅꯨꯡꯁꯤꯒꯤ ꯃꯆꯥꯅꯤ꯫ ꯑꯗꯨꯒ ꯅꯟꯗꯔꯥꯖꯀꯤꯅ ꯈ꯭ꯋꯥꯏꯗꯒꯤ ꯆꯥꯎꯕ ꯋꯤꯛꯅꯦꯁꯅꯤ꯫ ꯑꯩꯈꯣꯏꯒꯤ ꯏꯟꯇꯔꯣꯒꯦꯁꯟꯗ ꯅꯟꯗꯔꯥꯖ ꯃꯔꯣꯜ ꯆꯨꯝꯗ꯭ꯔꯦ꯫ ꯑꯉꯥꯡꯁꯤ ꯐꯥꯔꯒ ꯅꯟꯗꯔꯥꯖ ꯃꯔꯣꯜ ꯆꯨꯝꯅꯕ ꯉꯁꯤꯗꯒꯤ ꯁꯦꯝ ꯁꯥꯔꯣ꯫" ꯃꯩꯔꯥꯕ ꯃꯦꯁꯦꯖꯇꯨ ꯍꯟꯖꯤꯟ ꯍꯟꯖꯤꯟ ꯄꯥꯔꯕꯁꯨ ꯍꯥꯏꯔꯤꯕꯗꯨ ꯂꯧꯁꯤꯟꯐꯝ ꯈꯪꯗꯕ ꯋꯥꯍꯩ ꯑꯃꯒꯨꯝ ꯃꯨꯟꯅ ꯌꯦꯡꯗꯨꯅ ꯂꯩ꯫ ꯅꯨꯡꯁꯤꯒꯤ ꯃꯆꯥꯅꯤ ꯈꯪꯅ ꯈꯪꯅ ꯃꯩꯔꯥꯕ ꯃꯤꯀꯨꯞ ꯈꯔꯒꯤ ꯃꯃꯥꯡꯗ ꯇꯦꯔꯦꯁ ꯑꯗꯨꯗ ꯂꯦꯞꯂꯒ ꯂꯥꯏꯖꯅ ꯊꯣꯏꯕꯤꯕꯨ ꯀꯣꯜꯂꯒ ꯀꯞꯈꯤꯕꯗꯣ ꯋꯥꯈꯜꯒꯤ ꯑꯇꯤꯌꯥꯗ ꯍꯟꯖꯤꯟ ꯍꯟꯖꯤꯟ ꯆꯣꯡꯊꯣꯔꯛꯂꯦ꯫ ꯑꯗꯨꯕꯨ ꯃꯤꯀꯨꯞ ꯑꯁꯤꯗ ꯅꯨꯡꯁꯤꯒꯤ ꯃꯆꯥ ꯑꯣꯏꯔꯕꯁꯨ, ꯑꯣꯏꯅꯤꯡꯕ ꯑꯃꯒꯤ ꯃꯆꯥ ꯑꯣꯏꯔꯕꯁꯨ, ꯃꯩꯔꯥꯕꯅ ꯊꯣꯏꯕꯤꯕꯨ ꯀꯟꯕ ꯉꯝꯒꯗꯧꯔꯤꯕ꯭ꯔꯥ? ꯃꯪꯒꯤ ꯂꯩꯔꯥꯡ ꯃꯥꯂꯤꯀꯥ, ꯂꯩꯅꯝꯁꯨ ꯌꯦꯟꯗ꯭ꯔꯦ, ꯂꯩꯁꯛꯁꯨ ꯂꯣꯠꯈ꯭ꯔꯦ꯫ ꯑꯍꯤꯡ ꯃꯃꯩ ꯑꯃꯗ ꯂꯩꯌꯣꯟ ꯀꯪꯈ꯭ꯔꯕ ꯂꯩꯍꯥꯎꯒꯨꯝ, ꯂꯩꯅꯥ ꯂꯛꯇ ꯂꯣꯠꯂꯤꯕ ꯈꯪꯗꯦ ꯃꯤꯄꯥꯏꯔꯤꯕ ꯍꯥꯏꯗꯨꯔꯥ? ꯇꯝꯊꯤꯕ ꯁꯪꯁꯥꯔ ꯂꯩꯀꯣꯜꯗ ꯂꯩꯁꯥ ꯇꯝꯅꯤꯡꯗꯕ꯭ꯔꯥ ꯃꯥꯂꯤꯀꯥ? ꯂꯣꯠꯂꯤ ꯂꯩꯅꯥ ꯂꯛꯇ ꯋꯥꯔꯤ ꯁꯤꯡꯕꯨꯜ ꯀꯣꯟꯗꯨꯅ꯫ ꯍꯧꯈꯤꯕ ꯄꯨꯟꯁꯤꯒꯤ ꯂꯃꯥꯏꯅꯤ꯫ ꯃꯩꯔꯥꯕ ꯑꯦꯛꯁꯄꯦꯜ ꯇꯧꯒꯗꯧꯔꯦ ꯇꯥꯕꯗ ꯂꯥꯏꯖ ꯀꯣꯏꯆꯦꯟ ꯆꯦꯟꯗꯨꯅ ꯑꯣꯖꯥꯁꯤꯡꯗ ꯍꯥꯏꯖꯔꯤ꯫ ꯃꯥꯅ ꯂꯥꯟꯕꯅꯤ ꯍꯥꯏꯗꯨꯅ ꯐꯅ ꯀꯟꯅ ꯇꯥꯛꯂꯕꯁꯨ ꯃꯤꯌꯥꯝ ꯃꯃꯥꯡꯗ ꯑꯗꯨꯝꯅ ꯇꯧꯔꯝꯕ ꯑꯗꯨꯗꯗꯤ ꯀꯅꯥꯅꯁꯨ ꯃꯤꯆꯪ ꯆꯪꯂꯨꯕ ꯌꯥꯈꯤꯗ꯭ꯔꯦ꯫ ꯁꯅꯥ ꯏꯕꯦꯝꯃꯅ ꯉꯁꯥꯏꯗꯒꯤ ꯀꯣꯏꯆꯦꯟ ꯆꯦꯜꯂꯤꯗꯨ ꯌꯦꯡꯂꯝꯂꯒ ꯔꯣꯕꯔꯠ ꯃꯣꯅꯥꯗ ꯁꯥꯎꯅ ꯌꯦꯡꯂꯛꯏ꯫ ꯅꯨꯄꯥꯗꯣ ꯌꯦꯡꯂ ꯌꯦꯡꯂ ꯀꯣꯏꯕ ꯀꯩꯗꯧꯒꯦ ꯅꯪꯕꯣ? ꯐꯠꯇꯕꯅ ꯅꯪꯒꯤ ꯅꯨꯄꯥꯗꯨꯅ ꯐꯠꯇ꯭ꯔꯒ ꯍꯧꯖꯤꯛ ꯗꯁꯥꯅ ꯑꯩꯈꯣꯏꯗ ꯇꯥꯔꯦꯗꯅ꯫ ꯌꯦꯡꯉꯨ, ꯂꯤꯌꯣꯒ ꯁꯤꯝ ꯂꯤꯄꯥꯟ ꯁꯦꯒꯥꯏꯔꯤꯁꯦ, ꯅꯃꯤꯠꯇꯣ ꯄꯦꯟꯅ ꯌꯦꯡꯉꯨ꯫" ꯃꯣꯅꯥꯗꯣ ꯉꯔꯥꯡꯗꯒꯤ ꯀꯞꯄꯗ ꯃꯃꯤꯠꯀ ꯄꯣꯝꯂꯕꯅꯤ꯫ ꯔꯣꯕꯔꯠꯀꯤ ꯋꯥꯍꯩꯗꯨꯗ ꯂꯤꯌꯣꯗ ꯀꯤꯔꯨꯞ ꯀꯤꯔꯨꯞ ꯌꯦꯡꯂꯛꯏ꯫ ꯃꯇꯧꯗꯨꯗ ꯂꯤꯌꯣ ꯀꯩꯁꯨ ꯈꯜꯂꯨꯅꯨ ꯍꯥꯏꯕꯒꯨꯝ ꯃꯀꯣꯛꯇꯣ ꯇꯞꯅ ꯍꯥꯏ꯫ ꯍꯥꯏꯅ ꯍꯥꯏꯅ ꯅꯥꯀꯟꯗꯒꯤ ꯂꯤꯟꯗꯥꯅ ꯑꯃꯨꯛ ꯆꯩꯁꯤꯜꯂꯛꯏ꯫ "ꯀꯣꯏꯈꯣ ꯅꯨꯄꯥꯗꯣ, ꯇꯥꯟꯅ ꯇꯥꯟꯅꯗꯅ ꯊꯦꯝꯃꯨꯆꯣ꯫ ꯅꯤꯁꯥ ꯆꯥꯕ ꯅꯨꯄꯥ ꯐꯥꯎ ꯐꯅꯤꯡꯂꯗꯤ ꯐꯔꯛꯏ꯫ ꯂꯥꯏꯔꯕ ꯅꯨꯄꯥꯅ ꯏꯅꯥꯛ ꯈꯨꯜꯂꯛꯏ꯫ ꯑꯗꯨꯕꯨ ꯅꯨꯄꯤꯗ ꯆꯣꯞꯄ ꯅꯨꯄꯥꯁꯤ ꯂꯥꯌꯦꯡꯅꯕ ꯍꯤꯗꯥꯛ ꯂꯩꯇꯦꯁꯦ ꯅꯁꯥꯅ ꯈꯪꯖꯗ꯭ꯔꯗꯤ ꯀꯞꯄꯣ ꯄꯦꯟꯅ꯫ ꯅꯨꯄꯥꯕꯨ ꯑꯐꯪꯕ ꯑꯃ ꯀꯣꯏꯕ꯭ꯔꯥ? ꯅꯃꯤꯠꯇꯣ ꯌꯦꯡꯂ ꯌꯦꯡꯂ ꯀꯣꯏꯕ ꯀꯩꯗꯧꯒꯦ ꯅꯪ?" ꯃꯣꯅꯥꯒꯤ ꯃꯇꯧꯗꯨꯗ ꯅꯨꯡꯉꯥꯏꯇ꯭ꯔꯗꯨꯅ ꯇꯣꯟꯅ ꯇꯞꯅ ꯈꯨꯝꯂꯛꯏ꯫ "ꯇꯣꯛꯑꯣ ꯂꯤꯟꯗꯥ, ꯉꯥꯡꯕꯤꯔꯨꯔꯅꯨ꯫ ꯁꯅꯥ ꯁꯣꯛꯄꯗꯒꯤ ꯃꯊ꯭ꯋꯥꯏ ꯅꯨꯡꯉꯥꯏꯇ ꯅꯨꯡꯉꯥꯏꯇ ꯂꯩꯔꯤꯕꯅꯤ꯫ ꯅꯨꯄꯥꯒꯤ ꯋꯥꯗꯨꯗꯤ ꯃꯥꯁꯨ ꯈꯪꯗꯕꯅꯤ꯫ ꯅꯨꯄꯥꯁꯤꯡꯁꯦ ꯀꯣꯏꯅꯗ꯭ꯔꯤꯉꯩꯒꯤꯅꯦ ꯇꯥꯠ ꯃꯌꯥꯝꯗꯨꯗ ꯑꯩꯈꯣꯏꯗꯤ ꯏꯆꯝ ꯆꯝꯕꯅꯤꯅ ꯊꯥꯖꯔꯨꯕꯅꯤ꯫ ꯅꯨꯄꯥꯁꯦ ꯃꯃꯥꯏ ꯇꯔꯥ ꯂꯣꯡꯕ ꯃꯍꯤꯛ ꯑꯣꯏꯔꯝꯒꯅꯤ ꯍꯥꯏꯗꯤ ꯀꯅꯥꯅ ꯈꯪꯂꯨꯅꯤ? ꯃꯣꯅꯥꯗ ꯅꯠꯇꯦ, ꯅꯪꯁꯨꯅꯤ ꯌꯦꯡꯉꯨ꯫ ꯍꯧꯔꯛꯄꯗꯗꯤ ꯐꯅ ꯅꯣꯔꯃꯦꯜ ꯑꯣꯏꯈꯤꯒꯨꯝ ꯇꯧꯕꯅꯤ꯫ ꯍꯧꯖꯤꯛꯇꯤ ꯀꯔꯤ ꯁꯥꯔꯒꯦ ꯌꯦꯡꯉꯨ꯫ ꯏꯂꯦꯛꯁꯟꯅ ꯁꯣꯁꯇꯤ ꯁꯣꯜꯂꯛꯄ ꯅꯨꯄꯥ ꯑꯣꯏꯔꯝꯃꯤꯁꯤꯅꯤ꯫" ꯔꯣꯕꯔꯠ ꯃꯃꯤꯠ ꯐꯩꯔꯞ ꯌꯦꯡꯂꯛꯏ꯫ "ꯅꯪꯒꯤ ꯁꯥꯕ ꯂꯣꯏꯍꯧꯗꯕ ꯔꯣꯕꯣꯠ ꯃꯥꯟꯕ ꯄꯥꯏꯈꯣꯝꯕ ꯍꯥꯏꯕ ꯅꯨꯄꯥꯁꯤꯒ ꯑꯩꯒꯒꯗꯤ ꯆꯥꯡꯗꯝꯅꯔꯛꯀꯅꯨ꯫ ꯚꯣꯠꯇ ꯆꯣꯞꯄꯒ ꯅꯨꯄꯤꯗ ꯆꯣꯞꯄꯒ ꯌꯥꯝ ꯈꯦꯠꯅꯩ꯫" ꯑꯋꯥꯏ ꯑꯈꯨꯝ ꯇꯧꯗꯨꯅ ꯈꯠꯅꯒꯦ ꯇꯧꯕꯅꯤ꯫ ꯑꯗꯨꯕꯨ ꯉꯁꯥꯏꯗꯒꯤ ꯀꯣꯏꯆꯦꯟ ꯆꯦꯜꯂꯝꯕ ꯂꯥꯏꯖꯗꯣ ꯃꯈꯣꯏꯅ ꯐꯝꯂꯤꯕ ꯑꯗꯣꯝꯗ ꯄ꯭ꯔꯞ ꯄ꯭ꯔꯞ ꯆꯦꯟꯁꯤꯜꯂꯛꯂꯒ ꯍꯥꯏꯔꯛꯏ꯫ "ꯗꯥ ꯂꯤꯌꯣ, ꯌꯥꯝꯕꯨꯡꯗꯤ?" ꯂꯤꯌꯣ ꯇꯞꯅ, "ꯀꯥꯗ ꯊꯣꯡ ꯂꯣꯟꯁꯤꯜꯂꯒ ꯂꯩꯍꯧꯕꯅꯤ꯫ ꯌꯨꯅꯤꯚꯔꯁꯤꯇꯤ ꯆꯠꯁꯦꯒ ꯌꯥꯗꯦ꯫ ꯉꯔꯥꯡꯗꯒꯤ ꯆꯥꯛꯀ ꯆꯥꯎ ꯌꯥꯗꯦ꯫" ꯁꯅꯥ ꯏꯕꯦꯝꯃ ꯑꯅꯤꯔꯛ ꯁꯨꯅ ꯍꯪꯂꯝꯗ꯭ꯔꯦ꯫ ꯃꯃꯥꯏꯗꯨ ꯁꯠ ꯂꯩꯊꯣꯛꯂꯒ ꯇꯣꯛ ꯇꯣꯛ ꯑꯃꯗ ꯐꯠ ꯇꯣꯡꯈꯠꯈꯤ꯫ ꯃꯣꯅꯥꯗꯤ ꯄꯪꯀꯞꯇ ꯀꯞꯂꯕꯅꯤ, ꯃꯥꯅ ꯃꯔꯝ ꯑꯣꯏꯔꯒ ꯁꯅꯥ ꯏꯕꯦꯝꯃ ꯁꯣꯛꯈꯤꯕꯗꯣ ꯈꯜꯂꯨꯕꯗ꯫ ꯑꯃꯔꯣꯝꯗ ꯂꯤꯌꯣꯕꯨꯁꯨ ꯌꯦꯡꯂꯛꯏ꯫ ꯃꯃꯤꯠ ꯃꯤꯠꯄꯥꯟ ꯑꯗꯨꯗ ꯑꯁꯣꯛꯄꯒꯤ ꯗꯥꯛꯐꯝ ꯁꯥꯡꯅ ꯇꯥꯔꯤꯕꯗꯣ, ꯃꯗꯨ ꯎꯕꯗ ꯋꯥꯈꯜꯗꯨ ꯍꯦꯟꯅ ꯁꯣꯛꯂꯦ꯫ ꯀꯤꯔꯨꯞ ꯀꯤꯔꯨꯞ ꯌꯦꯡꯂꯝꯂꯒ ꯐꯨꯛ ꯍꯧꯒꯠꯇꯨꯅ ꯃꯥꯏꯀꯩ ꯑꯃꯗ ꯆꯠꯈ꯭ꯔꯦ꯫ ꯇꯣꯟꯁꯨ ꯔꯣꯕꯔꯠꯇ ꯐꯩꯔꯞ ꯌꯦꯡꯂꯝꯂꯒ ꯃꯣꯅꯥꯒꯤ ꯃꯇꯨꯡ ꯏꯟꯅꯈꯤ꯫ ꯉꯥꯏꯍꯥꯛꯀꯤ ꯃꯇꯨꯡ ꯃꯩꯔꯥꯕꯒꯤ ꯂꯩꯐꯝ ꯌꯧꯔꯦ꯫ ꯁꯅꯥꯏꯕꯦꯝꯃ ꯒꯥꯔꯤꯗꯒꯤ ꯐꯟ ꯆꯣꯡꯊꯔꯒ ꯄ꯭ꯔꯞ ꯄ꯭ꯔꯞ ꯆꯦꯟꯁꯤꯜꯂꯛꯏ꯫ ꯅꯣꯡꯖꯨ ꯊꯥꯒꯤ ꯃꯔꯩ ꯀꯟꯕ ꯅꯣꯡꯅ ꯃꯁꯥꯗꯨꯁꯨ ꯆꯣꯠꯁꯤꯟꯕ ꯍꯧꯔꯛꯂꯕꯅꯤ꯫ ꯕꯤꯜꯗꯤꯡ ꯑꯗꯨꯒꯤ ꯊꯣꯡꯖꯤꯜꯗ ꯉꯥꯏꯍꯥꯛ ꯂꯦꯞꯄꯤ꯫ ꯌꯨꯝ ꯑꯗꯨꯒꯤ ꯗꯣꯔ ꯂꯣꯛ ꯄꯥꯁꯀꯣꯗꯇꯤ ꯈꯪꯉꯤ, ꯑꯗꯨꯕꯨ ꯅꯝꯗꯦ ꯁꯅꯥ ꯏꯕꯦꯝꯃ꯫ ꯉꯥꯏꯍꯥꯛ ꯂꯦꯞꯂꯝꯂꯒ ꯀꯣꯂꯤꯡ ꯕꯦꯜꯗꯣ ꯑꯃꯨꯛꯇꯪ ꯈꯤꯡꯉꯤ꯫ ꯐꯅ ꯀꯨꯏꯅ ꯍꯥꯡꯂꯛꯇꯦ꯫ ꯃꯤꯀꯨꯞ ꯈꯔ ꯀꯥꯟꯅꯔꯒ ꯑꯃꯨꯛꯁꯨ ꯇꯞꯅ ꯈꯤꯡꯉꯤ꯫ ꯂꯥꯏꯕꯛꯅ ꯐꯕꯕꯨ ꯑꯣꯏꯔꯤꯕ꯭ꯔꯥ, ꯍꯟꯗꯛꯃꯨꯛꯇꯤ ꯊꯣꯡꯗꯣ ꯈꯪꯍꯥꯡ ꯍꯥꯡꯂꯛꯏ꯫ ꯃꯩꯔꯥꯕ ꯁꯨꯒꯠꯇꯨꯅ ꯆꯩꯒꯦ ꯈꯟꯅ ꯆꯤꯝꯕꯥꯜꯗꯨ ꯀꯥꯡꯂꯛꯄꯅꯤ꯫ ꯑꯗꯨꯕꯨ ꯅꯣꯡꯅ ꯃꯀꯨꯞ ꯃꯀꯨꯞ ꯆꯣꯠꯍꯜꯂꯕ ꯁꯝꯂꯥꯡ ꯃꯔꯛꯇꯒꯤ ꯃꯥꯕꯨ ꯂꯨꯔꯛꯅ ꯌꯦꯡꯂꯒ ꯊꯣꯠꯂꯕ ꯈꯨꯠꯁꯥ ꯑꯅꯤꯗꯨꯅ ꯇꯧꯐꯝ ꯈꯪꯗꯅ ꯀꯣꯟꯁꯤꯜꯂꯤꯕ ꯂꯥꯏꯔꯤꯛ ꯑꯅꯤ ꯑꯍꯨꯝ, ꯁꯪꯗꯅ ꯉꯥꯡꯕ ꯆꯤꯝꯕꯥꯜ ꯑꯗꯨꯅ ꯋꯥ ꯑꯃ ꯍꯥꯏꯅꯤꯡꯕꯒꯨꯝ ꯑꯃꯨꯛ ꯎꯝꯁꯤꯟ ꯑꯃꯨꯛꯅ ꯀꯥꯡꯂꯞ ꯇꯧꯗꯨꯅ ꯊꯣꯡꯖꯤꯜ ꯋꯥꯡꯃꯗ ꯂꯦꯞꯂꯝꯕ ꯁꯅꯥ ꯏꯕꯦꯝꯃ ꯎꯕꯗ ꯃꯥꯏꯊꯣꯡꯒꯤ ꯑꯁꯥꯎꯕꯗꯣ ꯁ꯭ꯋꯥꯏ ꯃꯥꯡꯈꯤ꯫ ꯋꯥꯗꯤ ꯉꯥꯡꯗ ꯊꯣꯡꯖꯤꯟꯗ ꯂꯦꯞꯁꯤꯜꯂꯝꯕꯗꯣ ꯈꯔ ꯍꯟꯗꯣꯛꯇꯨꯅ ꯂꯦꯞꯄꯤ꯫ ꯂꯥꯏꯖꯒꯤ ꯆꯪꯐꯝ ꯄꯤꯕꯒꯨꯝ ꯃꯇꯧꯗꯨꯗ ꯅꯨꯄꯤꯗꯨꯁꯨ ꯅꯪꯍꯧꯔꯣꯏꯗꯒꯨꯝꯅ ꯄ꯭ꯔꯞ ꯄ꯭ꯔꯞ ꯆꯪꯁꯤꯜꯂꯤ꯫ ꯃꯩꯔꯥꯕ ꯊꯣꯡꯗꯣ ꯑꯃꯨꯛ ꯂꯣꯟꯁꯤꯜꯂꯝꯂꯒ ꯁꯣꯐꯥ ꯂꯩꯔꯤꯕ ꯑꯗꯣꯝꯗ ꯆꯪꯁꯤꯟꯈ꯭ꯔꯦ꯫ ꯇꯞꯅ ꯐꯝꯊꯗꯨꯅ ꯅꯥꯀꯟꯗ ꯌꯥꯜꯂꯤꯕ ꯇꯥꯋꯦꯜ ꯑꯗꯣ ꯂꯥꯝꯃꯤ꯫ ꯋꯥꯗꯤ ꯉꯥꯡꯗ ꯃꯈꯨꯠꯅ ꯉꯥꯏꯍꯥꯛ ꯄꯨꯗꯨꯅ ꯂꯩ꯫ ꯃꯇꯧꯗꯨ ꯌꯦꯡꯂꯝꯂꯒ ꯁꯅꯥ ꯏꯕꯦꯝꯃꯁꯨ ꯇꯞꯅ ꯇꯞꯅ ꯆꯪꯁꯤꯜꯂꯛꯂꯦ꯫ ꯃꯥꯌꯣꯛꯅꯕ ꯁꯣꯐꯥ ꯑꯗꯣꯝꯗ ꯐꯝꯈꯤꯗꯧ ꯃꯥꯜꯂꯨꯕꯅꯤ꯫ ꯑꯗꯨꯕꯨ ꯃꯩꯔꯥꯕꯒꯤ ꯅꯥꯛꯇ ꯌꯥꯝꯅ ꯅꯛꯅ ꯐꯝꯊꯔꯛꯏ꯫ ꯑꯅꯤꯗꯨ ꯋꯥ ꯉꯥꯡꯅꯗꯦ꯫ ꯐꯅ ꯀꯨꯏꯅ ꯇꯨꯃꯤꯟ ꯇꯨꯃꯤꯟ ꯂꯩꯅꯩ꯫ ꯃꯈꯨꯠꯇ ꯀꯣꯜꯂꯛꯄ ꯂꯥꯏꯔꯤꯛꯁꯤꯡꯗꯣ ꯅꯥꯀꯜꯗ ꯇꯞꯅ ꯊꯝꯈ꯭ꯔꯒ ꯁꯅꯥ ꯏꯕꯦꯝꯃ ꯆꯤꯝꯕꯥꯜ ꯀꯥꯡꯂꯛꯏ꯫ "ꯌꯥꯝꯕꯨꯡꯒꯤ ꯂꯥꯏꯔꯤꯛ ꯑꯣꯏꯔ ꯃꯥꯜꯂꯦ꯫ ꯁꯥꯔ ꯔꯤꯁꯤꯅ ꯄꯤꯔꯛꯏ꯫" ꯃꯩꯔꯥꯕ ꯈꯨꯝꯂꯛꯇꯦ꯫ ꯂꯥꯏꯖꯁꯨ ꯃꯤꯀꯨꯞ ꯈꯔ ꯇꯨꯃꯤꯟ ꯂꯩꯔꯝꯂꯒ ꯏꯇꯞ ꯇꯞꯅ ꯍꯥꯏꯔꯛꯏ, "ꯂꯝ ꯍꯦꯜꯂꯤ ꯀꯩꯒꯤꯅꯣ? ꯃꯤꯗꯣ ꯁꯤꯔꯝꯂꯗꯤ ꯀꯝꯗꯧꯅꯤ?" ꯃꯈꯨꯠ ꯈꯛꯇ ꯇꯛꯈꯥꯏꯔꯝꯕꯗꯨ ꯌꯥꯝ ꯅꯤꯡꯉꯝꯗ꯭ꯔꯤ ꯑꯩ꯫ ꯇꯞꯂꯞꯅ ꯑꯣꯏꯔꯁꯨ ꯋꯥꯎꯔꯤ ꯋꯥꯎꯔꯤ ꯈꯣꯡꯗꯣꯔꯛꯄ ꯈꯣꯟꯗꯨꯗ ꯅꯨꯄꯤꯗꯨ ꯆꯩꯒꯦ ꯇꯧꯕꯅꯤ꯫ ꯑꯗꯨꯕꯨ ꯉꯝꯗ꯭ꯔꯗꯨꯅ ꯁꯣꯔꯗꯨ ꯍꯣꯟꯊꯔꯒ ꯍꯥꯏꯔꯛꯏ, "ꯑꯣꯖꯥꯁꯤꯡꯗ ꯌꯥꯝꯕꯨꯡ ꯑꯦꯛꯁꯄꯦꯜ ꯇꯧꯕꯤꯒꯅꯨ ꯍꯥꯏꯕꯅꯤ꯫ ꯑꯩꯅ ꯉꯥꯡꯕ ꯀꯅꯥ ꯑꯃꯠꯇꯅ ꯇꯝꯕꯤꯗꯦ꯫ ꯇꯧꯁꯅꯨ, ꯂꯥꯏꯔꯤꯛꯄꯨ ꯇꯝꯗ꯭ꯔꯁꯨ ꯌꯥꯏ꯫ DUꯕꯨ ꯐꯥꯒꯤꯔꯅꯦ? ꯇꯝꯅꯤꯡꯂꯦꯅ ꯍꯦꯛꯇ ꯇꯝꯕ ꯐꯪꯕ ꯃꯐꯝꯂꯥ? ꯍꯧꯖꯤꯛꯇꯗ ꯃꯩꯔꯥꯕ ꯅꯥꯀꯟꯗ ꯐꯝꯂꯤꯕ ꯅꯨꯄꯤꯗꯨꯗ ꯈꯪꯌꯦꯡ ꯌꯦꯡꯂꯛꯂꯒ ꯈꯨꯝꯃꯤ, "ꯅꯪꯗꯤ ꯐꯥꯒꯤꯔꯥ? ꯐꯨꯅꯤꯡꯉꯦꯅ ꯅꯪꯕꯨ ꯍꯦꯛꯇ ꯐꯨꯕ ꯌꯥꯕ꯭ꯔꯥ?" ꯂꯥꯏꯖ ꯆꯤꯝꯕꯥꯜ ꯈꯪꯎꯝ ꯎꯝꯁꯤꯜꯂꯤ꯫ ꯃꯗꯨ ꯍꯥꯏꯔꯝꯂꯒ ꯃꯩꯔꯥꯕ ꯃꯃꯥꯏꯗꯨ ꯅꯥꯀꯜ ꯑꯃꯗ ꯂꯩꯊꯣꯛꯇꯨꯅ ꯂꯩꯈ꯭ꯔꯦ꯫ ꯑꯅꯤꯗꯨꯒꯤ ꯃꯔꯛꯇ ꯂꯩꯅꯔꯤꯕ ꯇꯦꯟꯁꯟꯗꯣ ꯃꯩꯔꯥꯕꯅ ꯇꯨꯃꯤꯟ ꯂꯩꯁꯤꯟꯕ ꯉꯝꯂꯕꯁꯨ ꯅꯨꯄꯤꯗꯨꯅꯗꯤ ꯉꯝꯂꯛꯇ꯭ꯔꯦ꯫ ꯐꯝꯂꯝꯕꯗꯒꯤ ꯐꯨꯛ ꯍꯧꯒꯠꯇꯨꯅ ꯍꯥꯏꯔꯛꯏ, "ꯌꯥꯝꯕꯨꯡ ꯆꯥꯛ ꯆꯥꯗꯦ ꯍꯥꯏ, ꯑꯩ ꯀꯔꯤꯅꯣꯃ ꯁꯦꯝꯂꯝꯒꯦ꯫" ꯁꯤ ꯍꯥꯏꯔꯒ ꯅꯨꯄꯤꯗꯨ ꯆꯥꯛꯈꯨꯝꯗ ꯍꯣꯠꯇꯅ ꯆꯪꯁꯤꯟꯈ꯭ꯔꯦ꯫ ꯍꯧꯖꯤꯛꯇꯗ ꯃꯩꯔꯥꯕꯗꯣ ꯆꯦꯞꯊꯗꯨꯅ ꯌꯦꯡꯍꯧꯏ꯫ ꯃꯣꯃꯣꯟꯒꯁꯨ ꯅꯣꯛꯂꯛꯏ, ꯍꯔꯥꯎꯔꯤ ꯃꯥꯜꯂꯦ ꯇꯥꯟꯖꯥꯗꯨꯗ꯫ ꯅꯥꯀꯟꯗ ꯂꯩꯔꯤꯕ ꯃꯥꯒꯤ ꯐꯣꯟꯗꯨꯅ ꯉꯥꯏꯍꯥꯛꯇ ꯂꯦꯞꯇꯦ ꯈꯣꯡꯂꯤꯕ꯫ ꯄꯥꯏꯈꯣꯝꯕꯁꯨ ꯁꯔꯨ ꯇꯦꯛꯂꯦ, ꯄꯨꯟꯁꯤ ꯆꯨꯞꯄꯒꯤ ꯃꯈꯨꯠ ꯑꯗꯣ ꯁꯣꯏꯅꯥꯏꯒꯗꯧꯔꯦ ꯍꯥꯏꯗꯅ ꯃꯌꯥꯝꯅ ꯒ꯭ꯔꯨꯞ ꯆꯥꯠꯇ ꯀꯣꯏꯂꯥꯎ ꯂꯥꯎꯔꯤꯕꯗꯣ ꯃꯋꯥ ꯂꯧꯕꯤꯗꯦ꯫ ꯃꯄꯥ ꯃꯃꯥ ꯑꯅꯤꯅ ꯗꯦꯜꯂꯤꯒꯤ ꯇꯤꯀꯦꯠ ꯀꯛꯇꯨꯅ ꯃꯅꯥꯛꯇ ꯂꯥꯛꯅꯕ ꯍꯣꯠꯅꯔꯤ꯫ ꯃꯆꯥ ꯑꯉꯥꯎꯕ ꯄꯣꯛꯂꯨꯕꯅ ꯃꯃꯥ ꯃꯄꯥ ꯑꯅꯤꯗꯣ ꯀꯦꯁ ꯀꯥꯒꯗꯧꯔꯤ꯫ ꯑꯗꯨꯕꯨ ꯃꯩꯔꯥꯕ ꯄꯨꯝꯅꯃꯛꯇꯨ ꯃꯥꯒꯤ ꯃꯊꯧ ꯅꯠꯇꯕꯒꯨꯝ ꯐꯣꯟꯗꯨ ꯁ꯭ꯋꯤꯆ ꯑꯣꯐ ꯇꯧꯁꯤꯜꯂꯝꯃꯒ ꯆꯥꯛꯈꯨꯝꯗ ꯄ꯭ꯔꯕꯞ ꯆꯪꯂꯛꯏ꯫ ꯍꯦꯛ ꯆꯪꯁꯤꯟꯗꯦ, ꯊꯣꯡꯖꯤꯜꯗ ꯂꯦꯞꯇꯨꯅ ꯅꯨꯄꯤꯗꯨꯅ ꯇꯧꯔꯤꯗꯨ ꯌꯦꯡꯂꯤ꯫ ꯑꯃꯗꯨꯁꯨ ꯊꯕꯛ ꯐꯕꯤꯒꯨꯝ, ꯌꯨꯝꯒꯤ ꯃꯧꯒꯨꯝ ꯐ꯭ꯔꯤꯖꯇ ꯂꯩꯔꯝꯕ ꯍꯩ ꯔꯥꯁꯤꯡꯗꯣ ꯀꯣꯟꯗꯨꯅ ꯄꯨꯊꯣꯔꯛꯂꯒ ꯇꯦꯕꯜꯗ ꯊꯝꯃꯤ꯫ ꯊꯣꯡꯖꯤꯜꯗ ꯃꯩꯔꯥꯕ ꯂꯦꯞꯂꯤꯕꯗꯨ ꯎꯕꯗ ꯋꯥꯁꯨ ꯇꯞꯅ ꯉꯥꯡꯂꯛꯏ꯫ "ꯌꯥꯝꯕꯨ, ꯐ꯭ꯔꯨꯠ ꯁꯥꯂꯗ ꯑꯣꯏꯅ ꯆꯥꯎꯀꯣ꯫ ꯑꯩ ꯆꯥꯛ ꯑꯦꯟꯁꯥꯡꯗꯤ ꯊꯣꯡꯕ ꯍꯩꯇꯦꯕ꯫ ꯍꯩꯔꯁꯨ ꯑꯩꯅ ꯊꯣꯡꯕꯗꯤ ꯆꯥꯕ ꯌꯥꯗꯕꯅꯤ꯫ ꯑꯗꯨꯅ ꯁꯥꯂꯗ ꯑꯣꯏꯅ ꯆꯥꯔꯣ꯫" ꯃꯩꯔꯥꯕ ꯈꯨꯝꯗꯦ꯫ ꯅꯨꯄꯤꯗꯨꯗ ꯆꯥꯒꯗꯧꯕ ꯃꯈꯩ ꯌꯦꯡꯂꯝꯂꯒ ꯄ꯭ꯔꯕꯞ ꯆꯪꯁꯤꯜꯂꯛꯏ꯫ ꯁꯅꯥ ꯏꯕꯦꯝꯃꯁꯨ ꯐ꯭ꯔꯤꯖꯇꯒꯤ ꯀꯔꯤꯅꯣꯃ ꯂꯧꯊꯣꯛꯀꯦ ꯍꯥꯏꯗꯨꯅ ꯑꯣꯟꯁꯤꯟꯕꯅꯤ꯫ ꯑꯗꯨꯕꯨ ꯃꯩꯔꯥꯕ ꯅꯨꯄꯤꯗꯨꯒꯤ ꯈꯨꯗꯥꯡꯗꯣ ꯇꯥꯞ ꯄꯥꯏꯗꯨꯅ ꯃꯉꯣꯟꯗ ꯈꯪꯑꯣꯟ ꯑꯣꯟꯁꯤꯜꯍꯜꯂꯤ꯫ ꯃꯇꯧꯗꯨꯗ ꯅꯨꯄꯤꯗꯣ ꯃꯃꯤꯠ ꯂꯥꯎꯊꯣꯔꯛꯂꯦ꯫ ꯃꯥꯅ ꯌꯦꯡꯅ ꯌꯦꯡꯅ ꯅꯨꯄꯥꯗꯣ ꯃꯈꯨꯠꯇ ꯄꯥꯏꯔꯛꯄ ꯇꯥꯋꯦꯜ ꯑꯗꯨꯅ ꯂꯥꯏꯖꯒꯤ ꯃꯀꯣꯛ ꯑꯆꯣꯠꯄꯗꯣ ꯇꯩꯊꯣꯛꯂꯗꯨꯅ ꯍꯥꯏꯔꯛꯏ, "ꯁꯥꯇꯤꯟ ꯇꯨꯞꯄꯨ ꯌꯥꯗ꯭ꯔꯥ? ꯅꯪꯕꯨ ꯅꯥꯈꯤꯕꯗꯁꯨ ꯉꯥꯏꯔꯤ꯫" ꯃꯔꯩ ꯌꯦꯠꯂꯨꯗ꯭ꯔꯦ ꯅꯨꯄꯤꯗꯣ꯫ ꯃꯃꯥꯏꯗꯨ ꯂꯩꯊꯣꯛꯇꯨꯅ ꯈꯨꯝꯂꯛꯏ, "ꯅꯪ ꯑꯦꯛꯁꯄꯦꯜ ꯇꯧꯅꯤ ꯍꯥꯏꯔꯒ ꯑꯩꯅ ꯑꯃꯨꯛ ꯁꯥꯇꯤꯟꯒꯤ ꯚꯥꯞ ꯇꯧꯈꯤꯗ꯭ꯔꯣ?" ꯃꯩꯔꯥꯕ ꯇꯞꯅ ꯅꯣꯛꯏ꯫ "ꯑꯩ ꯑꯦꯛꯁꯄꯦꯜ ꯇꯧꯔꯒ ꯅꯪꯅ ꯋꯥꯕꯤꯔꯤꯁꯤꯅ ꯀꯔꯤꯒꯤ?" ꯁꯅꯥ ꯏꯕꯦꯝꯃ ꯃꯃꯤꯠꯇꯣ ꯑꯣꯟꯈꯠꯇꯨꯅ ꯌꯦꯡꯂꯛꯏ꯫ "ꯄꯥꯏꯈꯣꯝꯕꯅ ꯑꯩ ꯐꯨꯔꯒ ꯌꯥꯝꯕꯨꯡꯅ ꯃꯤꯒꯤ ꯃꯈꯨꯠꯇ ꯈꯥꯏꯔꯤꯗꯨꯅ ꯀꯔꯤꯒꯤ?" ꯃꯩꯔꯥꯕ ꯆꯤꯝꯕꯥꯜꯗꯣ ꯈꯪꯎꯝ ꯎꯝꯁꯤꯜꯂꯤ꯫ ꯃꯤꯀꯨꯞ ꯈꯔ ꯂꯩꯔꯝꯂꯒ ꯍꯥꯏꯔꯛꯏ, "ꯑꯗꯨꯗꯤ ꯖꯁꯇꯤꯁ ꯄꯤꯕꯤꯕꯅꯤ, ꯅꯪꯒꯤ ꯑꯉꯥꯡꯕ ꯈꯖꯥꯏꯗꯨꯒꯤ ꯖꯁꯇꯤꯁ꯫" "ꯑꯩꯁꯨ ꯖꯁꯇꯤꯁ ꯄꯤꯕꯅꯤ, ꯌꯥꯝꯕꯨꯡꯒꯤ ꯖꯁꯇꯤꯁꯇꯣ, ꯑꯁꯦꯡꯕ ꯑꯆꯨꯝꯕꯅꯤ ꯍꯥꯏꯕꯒꯤ ꯖꯁꯇꯤꯁ꯫" "ꯖꯁꯇꯤꯁ ꯉꯥꯛꯇ ꯉꯥꯏꯔꯦ, ꯃꯔꯥꯜ ꯂꯩꯕ ꯑꯃꯠꯇ ꯂꯩꯇ꯭ꯔꯦ꯫" ꯂꯥꯏꯖ ꯈꯪꯅꯣꯛ ꯅꯣꯛꯊꯣꯔꯛꯏ꯫ ꯅꯣꯛꯂꯨꯔꯒ ꯍꯟꯖꯤꯜꯂꯛꯄꯗ ꯃꯊꯥ ꯁꯥꯔꯛꯏ꯫ "ꯄꯥꯏꯈꯣꯝꯕꯗꯨ ꯁꯔꯨ ꯂꯣꯏꯅ ꯇꯦꯛꯂꯦ, ꯃꯈꯨꯠꯇꯨ ꯁꯣꯏꯅꯥꯏꯔꯅꯤ ꯍꯥꯏ꯫" ꯃꯩꯔꯥꯕ ꯃꯊꯧꯗꯨ ꯂꯣꯏꯔꯗꯨꯅ ꯇꯥꯋꯦꯜꯗꯨ ꯐꯠ ꯂꯧꯊꯣꯛꯂꯒ ꯈꯨꯝꯂꯛꯏ, "ꯑꯗꯨ ꯌꯥꯝ ꯐꯔꯦ꯫" "ꯄꯨꯂꯤꯁꯇ FIR ꯄꯥꯜꯂꯦ ꯍꯥꯏ, ꯀꯦꯁ ꯁꯣꯏꯗꯅ ꯇꯧꯔꯛꯂꯅꯤ꯫" ꯐꯛꯂꯥꯡꯗ ꯊꯦꯜꯂꯤꯕ ꯘꯔꯤ ꯑꯗꯨꯗ ꯍꯥꯏꯐꯦꯠ ꯌꯦꯡꯂꯒ ꯍꯥꯏꯔꯛꯏ ꯃꯩꯔꯥꯕ, "ꯑꯗꯨꯒꯤ ꯅꯪꯅ ꯋꯥꯕꯤꯌꯨ ꯍꯥꯏꯗꯦ, ꯄꯥꯕꯨꯡꯅ ꯂꯣꯌꯔ ꯄꯨꯔꯛꯀꯅꯤ꯫" ꯂꯥꯏꯖ ꯃꯃꯥꯏꯗꯣ ꯅꯥꯀꯜ ꯑꯃꯗ ꯐꯠ ꯂꯩꯊꯣꯛꯇꯨꯅ ꯂꯩꯈ꯭ꯔꯦ꯫ ꯃꯇꯧꯗꯨꯗ ꯅꯨꯄꯤꯗꯣ ꯅꯨꯡꯉꯥꯏꯇ꯭ꯔꯦ ꯍꯥꯏꯕ ꯈꯪꯂꯦ꯫ ꯀꯥ ꯍꯦꯟꯅ ꯅꯛꯁꯤꯜꯂꯨꯕ ꯉꯝꯗ ꯃꯩꯔꯥꯕ ꯃꯈꯨꯠꯅ ꯂꯨꯈꯝꯗꯨꯗ ꯇꯞꯅ ꯄꯥꯏꯔꯝꯃꯤ꯫ ꯇꯥꯋꯦꯜꯗꯨ ꯁꯥꯒꯟꯗ ꯐꯠ ꯌꯥꯟꯁꯤꯜꯂꯝꯂꯒ ꯈꯨꯠ ꯑꯅꯤꯃꯛ ꯈꯣꯡꯒ꯭ꯔꯥꯎ ꯄꯣꯀꯦꯠꯇ ꯍꯨꯝꯖꯤꯜꯂꯒ ꯏꯇꯞ ꯇꯞꯅ ꯍꯥꯏꯔꯛꯏ, "ꯃꯤꯠꯅ ꯐꯥꯎꯕ ꯀꯟꯅ ꯌꯦꯡꯕ ꯄꯥꯝꯃꯨꯕ ꯅꯪꯒꯤ ꯃꯥꯏꯗ ꯃꯥꯅ ꯈꯨꯄꯥꯛꯅ ꯊꯥꯕꯗꯣ ꯑꯩ ꯅꯨꯡꯉꯥꯏꯇꯦ ꯁꯅꯥ꯫ ꯃꯈꯨꯠ ꯊꯨꯗꯦꯛꯂꯁꯨ ꯑꯩ ꯄꯦꯟꯗꯦ꯫ ꯍꯥꯠꯂ ꯐꯥꯎꯕꯗ ꯄꯦꯟꯒꯗꯕ ꯃꯥꯟꯗꯦ꯫ ꯑꯩꯒꯤ ꯋꯥꯍꯩꯅ, ꯑꯩꯒꯤ ꯏꯇꯧꯅ ꯏꯀꯥꯏꯗꯨꯅ ꯉꯥꯡꯒꯗꯕ ꯅꯪꯒꯤ ꯈꯖꯥꯏꯗ ꯃꯥꯒꯤ ꯈꯨꯄꯥꯛꯀꯤ ꯃꯃꯤꯅ ꯉꯥꯡꯍꯟꯈꯤꯕꯗꯣ ꯑꯩ ꯑꯍꯤꯡ ꯇꯨꯝꯕ ꯌꯥꯗꯦ ꯁꯅꯥ꯫" ꯇꯨꯡꯗ ꯂꯦꯞꯂꯒ ꯇꯧꯔꯛꯂꯤꯕ ꯆꯤꯔꯣꯜ ꯑꯗꯣ ꯇꯥꯕꯗ ꯁꯅꯥ ꯏꯕꯦꯝꯃꯒꯤ ꯊꯋꯥꯏꯗꯤ ꯍꯛꯆꯥꯡꯗꯒꯤ ꯃꯄꯥꯟꯗ ꯊꯣꯛꯈ꯭ꯔꯦ꯫ ꯃꯈꯨꯠꯇ ꯄꯥꯏꯔꯝꯕ ꯁꯦꯝ ꯀꯣꯝꯂꯥꯗꯣ ꯁꯠ ꯅꯥꯟꯊꯗꯨꯅ ꯂꯩꯃꯥꯏꯗ ꯀ꯭ꯔꯣꯡ ꯀ꯭ꯔꯣꯡ ꯑꯣꯟꯊꯈꯤ꯫ ꯌꯥꯏꯐꯕꯅ ꯃꯁꯥꯗ ꯈꯪꯄꯥꯏ ꯄꯥꯏꯔꯛꯄꯗ ꯃꯩꯔꯥꯕ ꯎꯏꯁꯤꯜꯂꯝꯕ ꯃꯤꯠꯇꯤ ꯐꯤꯡꯅ ꯄꯥꯡꯂꯛꯏ꯫ ꯑꯃꯨꯛꯁꯨ ꯋꯥꯈꯜ ꯑꯣꯏꯔꯝꯂꯦ꯫ ꯅꯨꯄꯥ ꯃꯆꯥꯗꯣ ꯇꯤꯡꯉꯛ ꯇꯤꯡꯉꯛ ꯍꯥꯏꯔꯛꯏ, "ꯀꯧꯕ ꯇꯥꯃꯟꯗꯕꯗꯨꯗ ꯏꯁꯥꯗ ꯄꯥꯏꯔꯒ ꯍꯧꯗꯣꯛꯄꯅꯤ꯫ ꯇꯨꯝꯊꯔꯨꯔꯕꯣ ꯌꯥꯝꯕꯣ?" ꯃꯩꯔꯥꯕ ꯁꯣꯔ ꯇꯞꯅ ꯍꯣꯟꯊꯩ꯫ "ꯀꯩꯗꯧꯔꯦ? ꯀꯔꯤ ꯄꯥꯎ ꯂꯩ?" ꯌꯥꯏꯐꯕ ꯆꯦ ꯑꯃ ꯄꯤꯔꯛꯂꯒ ꯃꯅꯨꯡꯒꯤ ꯋꯥꯔꯤꯗꯨ ꯁꯟꯗꯣꯛꯅ ꯇꯥꯛꯏ꯫ "ꯅꯟꯗꯔꯥꯖ ꯐꯥꯖꯤꯜꯂꯨꯕꯗꯨꯅ ꯃꯈꯣꯏ ꯃꯁꯦꯜ ꯄꯥꯎ ꯐꯥꯎꯅꯔꯒ ꯀꯨꯟꯖꯣꯁꯨ ꯂꯤꯞ ꯂꯧꯈ꯭ꯔꯦ꯫ ꯃꯅꯤꯄꯨꯔꯗ ꯁꯣꯏꯗꯅ ꯊꯣꯔꯛꯀꯗꯕ ꯃꯥꯜꯂꯦ꯫ ꯑꯗꯨꯒ ꯊꯣꯏꯕꯤꯁꯨ ꯉꯁꯤꯗꯒꯤ ꯗꯦ ꯕꯣꯔꯗꯤꯡꯗ ꯊꯥꯔꯦ꯫ ꯑꯣꯏꯔꯣꯝ ꯊꯪꯕꯒꯤ ꯒꯦꯠꯁꯤꯗꯅꯤ꯫ ꯌꯥꯝꯕꯨꯡ ꯇꯨꯝꯂꯤꯉꯩꯁꯤꯗ ꯌꯧꯁꯤꯜꯂꯛꯄꯅꯤ꯫ ꯑꯉꯥꯡꯗꯣ ꯌꯥꯝꯕꯨꯡꯒ ꯈꯪꯅꯕꯅꯤꯅ ꯊꯕꯛꯁꯤ ꯌꯥꯝꯕꯨꯡ ꯌꯥꯎꯗ꯭ꯔꯒꯗꯤ ꯃꯉꯝ ꯏꯁꯥꯟ ꯁꯥꯟꯒꯗꯕ ꯃꯥꯟꯗ꯭ꯔꯦ ꯍꯥꯏꯅꯔꯦ꯫" ꯃꯩꯔꯥꯕ ꯆꯦꯗꯣ ꯂꯧꯗꯨꯅ ꯍꯥꯏꯐꯦꯠ ꯌꯦꯡꯉꯤ꯫ ꯏꯟꯐꯣꯔꯃꯦꯁꯟꯁꯤꯡ ꯏꯔꯛꯂꯤꯕꯗꯣ ꯃꯨꯟꯅ ꯉꯥꯏꯍꯥꯛ ꯌꯦꯡꯂꯝꯃꯤ꯫ ꯆꯦꯒꯤ ꯃꯈꯥ ꯑꯣꯏꯔꯞ ꯊꯣꯏꯕꯤꯒꯤ ꯐꯣꯇꯣ ꯑꯃ ꯌꯥꯎꯔꯝꯃꯤ꯫ ꯃꯩꯔꯥꯕ ꯃꯣꯃꯣꯟ ꯅꯣꯛꯏ꯫ ꯐꯣꯇꯣꯗꯨꯗ ꯃꯈꯨꯠ ꯈꯨꯕꯤ ꯑꯗꯨꯅ ꯇꯞꯅ ꯇꯞꯅ ꯅꯥꯟꯗꯨꯅ ꯂꯩꯔꯤꯉꯩ ꯌꯥꯏꯐꯕꯅ ꯇꯞꯂꯞ ꯍꯥꯏꯔꯛꯏ, "ꯌꯥꯝꯕꯨꯡ, ꯊꯣꯏꯕꯤꯗꯤ ꯊꯣꯛꯄꯨ ꯊꯣꯔꯛꯏ, ꯁꯨꯇꯤ ꯊꯥꯅꯔꯛꯄ ꯃꯥꯜꯂꯦ꯫" ꯋꯥꯍꯩꯗꯨꯗ ꯃꯩꯔꯥꯕꯁꯨ ꯊꯣꯡꯅꯥꯎꯗꯒꯤ ꯌꯦꯡꯊꯣꯛꯂꯨꯏ꯫ ꯑꯣꯖꯥ ꯅꯨꯄꯤ ꯑꯗꯨꯅ ꯑꯉꯥꯡꯁꯤꯡꯗꯣ ꯒꯦꯠꯇ ꯄꯔꯦꯡ ꯂꯦꯞꯍꯜꯂꯤ꯫ ꯃꯃꯥ ꯃꯄꯥ ꯂꯧꯕ ꯂꯥꯛꯄꯁꯤꯡꯗꯨ ꯎꯕꯗ ꯆꯨꯝꯅ ꯆꯨꯝꯅ ꯂꯦꯞꯂꯝꯕ ꯑꯉꯥꯡꯁꯤꯡꯗꯣ ꯍꯔꯥꯎ ꯍꯔꯥꯎ ꯆꯦꯟꯁꯤꯟꯅꯩ꯫ ꯁꯨꯇꯤ ꯃꯇꯝ ꯑꯣꯏꯕꯅ ꯍꯥꯟꯅꯅ ꯉꯥꯏꯗꯨꯅ ꯂꯩꯔꯝꯕ ꯃꯃꯥ ꯃꯄꯥꯁꯤꯡꯗꯨ ꯎꯕꯗ ꯑꯉꯥꯡ ꯐꯅꯌꯥꯝꯗꯤ ꯆꯠꯅꯈ꯭ꯔꯦ꯫ ꯊꯣꯏꯕꯤꯒꯤ ꯇꯨꯡꯗ ꯂꯩꯔꯝꯕ ꯑꯉꯥꯡꯁꯤꯡ ꯃꯥꯡ ꯊꯥꯗꯨꯅ ꯆꯠꯅꯈꯤ꯫ ꯃꯄꯥꯅ ꯂꯧꯕ ꯂꯥꯛꯄꯁꯨ ꯌꯥꯎꯔꯤ꯫ ꯃꯄꯥꯒꯤ ꯅꯥꯛꯇ ꯆꯦꯟꯁꯤꯟꯈꯤꯕ ꯑꯉꯥꯡꯁꯤꯡ ꯊꯣꯏꯕꯤꯅ ꯇꯥꯟꯅ ꯇꯥꯟꯅꯗꯨꯅ ꯌꯦꯡꯂꯤ꯫ ꯃꯃꯥꯅ ꯂꯧꯕ ꯂꯥꯛꯄꯁꯤꯡꯗꯨꯕꯨꯗꯤ ꯊꯣꯏꯕꯤꯅ ꯊꯣꯏꯅ ꯌꯦꯡꯁꯤꯟꯗꯦ꯫ ꯃꯥꯒꯤ ꯃꯇꯧꯗꯣ ꯂꯥꯞꯇꯛꯅ ꯌꯦꯡꯂꯤꯕ ꯃꯩꯔꯥꯕ ꯊꯣꯏꯕꯤꯒꯤ ꯋꯥꯈꯜ ꯈꯔꯗꯤ ꯈꯪꯕ ꯉꯝꯃꯤ꯫ ꯑꯉꯥꯡꯗꯨ ꯃꯄꯥ ꯅꯤꯡꯁꯤꯡꯂꯤ ꯍꯥꯏꯕ ꯆꯤꯟꯐꯥ ꯄꯣꯛꯈꯤꯗꯨꯅ ꯆꯩꯊꯥꯕꯗ ꯇꯞꯅ ꯍꯥꯏꯔꯛꯏ, "ꯆꯩꯊꯥꯕ, ꯒꯥꯔꯤꯁꯦ ꯈꯔ ꯆꯠꯈꯠꯂꯒ ꯈꯥꯝꯃꯨ, ꯑꯩ ꯍꯥꯟꯅ ꯀꯨꯝꯒꯦ꯫" ꯋꯥꯔꯤꯗꯨ ꯍꯥꯏꯔꯝꯂꯒ ꯃꯩꯔꯥꯕ ꯀꯨꯝꯊꯈ꯭ꯔꯦ꯫ ꯌꯥꯏꯐꯕꯗꯣ ꯃꯊꯥ ꯁꯥꯅ ꯌꯦꯡꯍꯧꯏ꯫ ꯑꯉꯥꯡꯗꯨ ꯂꯣꯟꯅ ꯁꯦꯟꯅꯔꯤꯕꯅꯤ, ꯑꯗꯨꯕꯨ ꯐꯣꯡꯅ ꯍꯦꯛꯇ ꯀꯨꯝꯈꯤꯕꯗꯨꯗ ꯃꯥꯗꯤ ꯅꯨꯡꯁꯥ ꯊꯤꯔꯦ꯫ ꯍꯥꯏꯅ ꯍꯥꯏꯅ ꯃꯩꯔꯥꯕ ꯒꯦꯠꯂꯣꯝꯗ ꯆꯪꯁꯤꯜꯂꯤ꯫ ꯃꯥꯅ ꯆꯪꯉꯛꯂꯤꯕꯗꯣ ꯀꯣꯏꯅ ꯌꯦꯡꯂꯝꯕ ꯊꯣꯏꯕꯤꯅ ꯍꯦꯛ ꯎꯔꯨꯔꯦ꯫ ꯆꯨꯝꯅ ꯂꯦꯞꯂꯝꯕ ꯃꯁꯥꯗꯣ ꯍꯔꯥꯎꯅ ꯈꯪꯆꯣꯡ ꯆꯣꯡꯂꯒ ꯃꯩꯔꯥꯕꯒꯤ ꯅꯥꯛꯇ ꯆꯦꯟꯁꯤꯜꯂꯛꯏ꯫ ꯑꯣꯖꯥ ꯅꯨꯄꯤꯗꯣ ꯂꯥꯞꯇꯛꯅ ꯌꯦꯡꯂꯛꯏ꯫ ꯌꯨꯝꯒꯤ ꯃꯤ ꯅꯠꯇ꯭ꯔꯕꯁꯨ ꯊꯣꯏꯕꯤꯅ ꯃꯁꯛ ꯈꯪꯕ ꯑꯣꯏꯕꯗꯨꯗ ꯆꯪꯁꯤꯜꯂꯛꯇꯦ, ꯑꯗꯨꯕꯨ ꯃꯃꯤꯠꯅꯗꯤ ꯁꯦꯟꯅꯩ꯫ ꯍꯥꯏꯅ ꯍꯥꯏꯅ ꯊꯣꯏꯕꯤ ꯇꯤꯡ ꯇꯤꯡ ꯆꯦꯟꯁꯤꯜꯂꯛꯂꯒ ꯃꯩꯔꯥꯕꯒꯤ ꯃꯥꯡꯗ ꯆꯞ ꯂꯦꯞꯂꯒ ꯃꯈꯨꯠ ꯑꯅꯤꯗ ꯐꯠ ꯊꯥꯡꯒꯠꯂꯤ꯫ ꯑꯩ ꯄꯝꯃꯣ ꯀꯀꯥ, ꯑꯩ ꯄꯝꯃꯣ꯫" ꯃꯩꯔꯥꯕ ꯅꯣꯛꯇꯨꯅ ꯊꯣꯏꯕꯤꯕꯨ ꯄꯝꯈꯠꯂꯤ꯫ ꯃꯥꯁꯨ ꯂꯥꯞꯊꯣꯛꯇꯦ, ꯒꯦꯠ ꯃꯅꯥꯛꯇꯨꯗꯒꯤ ꯃꯆꯤ ꯂꯦꯡꯗꯦ꯫ "ꯅꯪꯕꯨ ꯅꯥꯕ ꯐꯔꯕꯣ ꯁ꯭ꯀꯨꯜꯒ ꯆꯠꯂꯝꯃꯤꯁꯦ?" "ꯅꯍꯥꯟꯅ ꯐꯔꯗꯨꯕꯨ꯫ ꯀꯀꯥ, ꯅꯪ ꯑꯩ ꯃꯅꯥꯛꯇ ꯂꯥꯛꯇꯕꯩꯅꯤ꯫ ꯑꯗꯨꯒ ꯀꯣ, ꯁ꯭ꯀꯨꯜꯁꯤꯗꯤ ꯑꯩꯈꯣꯏ ꯃꯃꯥꯅ ꯆꯠꯍꯟꯕꯅꯤ꯫ ꯑꯩ ꯂꯩꯁꯥꯕꯤ ꯐꯥꯔꯒ ABC ꯍꯩꯇ꯭ꯔꯗꯤ ꯃꯤꯒꯤ ꯃꯥꯡꯗ ꯏꯀꯥꯏꯖꯩ ꯍꯥꯏ꯫" ꯃꯩꯔꯥꯕ ꯈꯔꯗꯤ ꯉꯛꯏ꯫ ꯃꯥꯅ ꯈꯪꯉꯤ ꯅꯨꯡꯁꯤꯗꯣ ꯃꯅꯤꯄꯨꯔꯗ ꯂꯩꯇꯦ, ꯐꯦꯃꯤꯂꯤ ꯕꯤꯖꯤꯅꯦꯁꯅ ꯃꯄꯥꯟꯗꯗ ꯂꯩꯕꯅꯤ꯫ ꯑꯗꯨꯕꯨ ꯃꯆꯥꯕꯨꯅ ꯀꯔꯤꯒꯤ ꯁꯤꯗ ꯇꯝꯍꯜꯂꯤꯅꯣ ꯈꯜꯂꯨꯕꯗ ꯉꯛꯏ꯫ ꯑꯗꯨꯕꯨ ꯃꯅꯨꯡꯒꯤ ꯋꯥꯔꯤ ꯂꯩꯔꯝꯂꯗ꯭ꯔꯥ ꯈꯟꯅ ꯇꯨꯃꯤꯟꯅ ꯇꯣꯛꯂꯦ꯫ ꯋꯥꯈꯜ ꯈꯜꯂꯝꯕꯗꯣ ꯇꯣꯛꯂꯒ ꯊꯣꯏꯕꯤꯗ ꯇꯞꯅ ꯑꯣꯟꯁꯤꯜꯂꯛꯏ꯫ "ꯃꯃꯥꯅ ꯍꯥꯏꯔꯤꯗꯨ ꯆꯨꯝꯃꯤ, ꯂꯥꯏꯔꯤꯛ ꯌꯥꯝ ꯄꯥꯗꯧꯅꯤ꯫ ꯑꯗꯨꯕꯨ ꯅꯪ ꯌꯥꯝ ꯄꯤꯛꯏ, ꯍꯌꯦꯡ ꯆꯥꯎꯔꯒꯅꯦ ꯌꯥꯝ ꯍꯩꯕ ꯌꯥꯏ꯫ ꯑꯗꯨꯅ ꯃꯃꯥꯗ ꯇꯞꯅ ꯇꯞꯅꯅꯦ ꯄꯥꯒꯦ ꯍꯥꯏꯌꯨ꯫" ꯊꯣꯏꯕꯤ ꯅꯣꯛꯏ꯫ "ꯑꯗꯨꯗꯤ ꯃꯃꯥꯅ ꯆꯩꯅꯤ꯫ ꯑꯩꯈꯣꯏ ꯃꯃꯥꯗꯤ ꯂꯥꯏꯔꯤꯛ ꯌꯥꯝ ꯍꯩ, ꯃꯁꯛꯁꯨ ꯌꯥꯝ ꯐꯖꯩ꯫ ꯀꯀꯥ, ꯅꯪ ꯑꯩꯈꯣꯏ ꯃꯃꯥ ꯎꯔꯗꯤ ꯉꯥꯎꯅꯤꯕꯣ꯫" ꯃꯩꯔꯥꯕ ꯈꯪꯅꯣꯛ ꯅꯣꯛꯊꯣꯔꯛꯏ꯫ ꯅꯣꯛꯅ ꯅꯣꯛꯅ ꯊꯣꯏꯕꯤꯒꯤ ꯃꯃꯥꯏ ꯃꯆꯥꯗꯣ ꯌꯦꯡꯂꯛꯄꯅꯤ꯫ ꯑꯗꯨꯕꯨ ꯀꯔꯤꯅꯣꯃ ꯎꯈꯤꯕꯒꯨꯝ ꯈꯧꯔꯤꯗꯨꯗ ꯃꯤꯠꯌꯦꯡ ꯇꯥꯔꯨꯏ꯫ ꯃꯗꯨꯗꯤ ꯌꯦꯠ ꯊꯪꯕ ꯈꯧꯔꯤꯗ ꯂꯩꯔꯤꯕ ꯊꯣꯏꯕꯤꯒꯤ ꯕꯥꯔꯊ ꯃꯥꯔꯛ ꯑꯗꯨꯅꯤ꯫ ꯃꯩꯔꯥꯕ ꯃꯈꯨꯠ ꯅꯥꯝꯃꯅ ꯃꯁꯥꯒꯤ ꯈꯧꯔꯤꯗ ꯍꯥꯏꯐꯦꯠ ꯅꯥꯜꯂꯤ꯫ ꯃꯗꯨꯗꯤ ꯆꯞ ꯃꯥꯟꯅꯕ ꯃꯐꯝꯗ ꯃꯥꯒꯤꯁꯨ ꯕꯥꯔꯊ ꯃꯥꯔꯛ ꯂꯩ꯫ ꯋꯥꯈꯜ ꯈꯟꯅ ꯈꯟꯅ ꯃꯩꯔꯥꯕ ꯊꯣꯏꯕꯤꯗ ꯃꯨꯟꯅ ꯌꯦꯡꯂꯛꯏ꯫ ꯑꯉꯥꯡꯗꯨꯒꯤ ꯆꯤꯝꯕꯥꯜ ꯂꯥꯏꯖꯒꯤꯅꯤ꯫ ꯑꯉꯥꯡ ꯑꯗꯨꯒꯤ ꯅꯥꯇꯣꯟ ꯂꯥꯏꯖꯒꯤ ꯅꯥꯇꯣꯟꯅꯤ꯫ ꯃꯆꯦꯒꯤ ꯃꯆꯥꯅꯤ, ꯈꯔꯗꯤ ꯃꯥꯅ ꯐꯝ ꯊꯣꯛꯄꯅꯤ꯫ ꯃꯥꯅ ꯍꯦꯟꯅ ꯈꯟꯖꯤꯜꯂꯕ꯭ꯔꯥ ꯈꯜꯂꯤ꯫ ꯑꯗꯨꯕꯨ ꯀꯔꯤꯒꯤꯅꯣ ꯍꯥꯏꯕꯗꯤ ꯈꯪꯗꯕ, ꯁꯛ ꯎꯗꯕ ꯆꯤꯡꯅꯕ ꯑꯃꯅ ꯃꯥꯒꯤ ꯀꯣꯛꯇ ꯌꯦꯠꯁꯤꯜꯂꯛꯇꯨꯅ ꯃꯩꯔꯥꯕ ꯇꯞꯅ ꯍꯥꯏꯔꯛꯏ, "ꯊꯣꯏꯕꯤ, ꯀꯀꯥ ꯋꯥ ꯍꯪꯒꯦ꯫" ꯊꯣꯏꯕꯤ ꯈꯪꯌꯦꯡ ꯌꯦꯡꯂꯛꯏ꯫ ꯀꯔꯤꯅꯣ ꯍꯥꯏꯕꯒꯨꯝ ꯈꯗꯥꯡ ꯃꯆꯥꯗꯣ ꯐꯠ ꯏꯟꯈꯠꯂꯤ꯫ ꯃꯩꯔꯥꯕ ꯅꯣꯛꯐꯦꯠ ꯇꯧꯔꯝꯂꯒ ꯏꯇꯞ ꯇꯞꯅ ꯍꯪꯉꯤ, "ꯃꯃꯥꯒꯤ ꯃꯤꯡ ꯀꯔꯤ ꯀꯧꯏ?" ꯊꯣꯏꯕꯤ ꯃꯈꯨꯠ ꯃꯆꯥꯗꯨꯅ ꯃꯆꯤꯟꯗꯨ ꯈꯨꯝꯂꯒ ꯅꯣꯛꯏ꯫ ꯑꯗꯨꯒ ꯆꯤꯝꯕꯥꯜꯗꯒꯤ ꯋꯥꯍꯩ ꯑꯃ ꯍꯥꯏꯒꯦ ꯍꯦꯛ ꯇꯧꯕꯒ ꯇꯨꯡꯗꯒꯤ ꯇꯞꯅ ꯀꯧꯔꯛꯏ, "ꯅꯤꯡꯊꯦꯝ!" ꯈꯣꯟꯖꯦꯜꯗꯨꯗ ꯃꯩꯔꯥꯕ ꯊꯣꯏꯕꯤꯒ ꯄꯨꯟꯅ ꯂꯩꯊꯣꯔꯛꯏ꯫ ꯅꯨꯡꯁꯤ ꯑꯣꯏꯔꯝꯃꯤ꯫ ꯊꯣꯏꯕꯤꯗꯨ ꯅꯨꯡꯁꯤ ꯂꯦꯞꯂꯝꯕ ꯎꯕꯗ ꯃꯃꯤꯠꯇꯣ ꯅꯥꯛ ꯌꯦꯠ ꯀ꯭ꯔꯣꯛ ꯀ꯭ꯔꯣꯛ ꯑꯣꯠꯇꯨꯅ ꯋꯥ ꯉꯥꯡꯅꯕ ꯍꯣꯠꯅꯩ꯫ ꯑꯗꯨꯕꯨ ꯅꯨꯡꯁꯤ ꯆꯪꯁꯤꯜꯂꯛꯂꯒ ꯏꯇꯞ ꯇꯞꯅ ꯍꯥꯏꯔꯛꯏ, "ꯊꯣꯏꯕꯤ, ꯃꯃꯥ ꯊꯕꯛ ꯆꯤꯟꯕꯒꯤꯅꯤ꯫ ꯂꯥꯛꯑꯣ, ꯂꯥꯛꯑꯣ, ꯑꯩ ꯄꯝꯒꯦ꯫" ꯁꯤ ꯍꯥꯏꯗꯨꯅ ꯃꯩꯔꯥꯕꯗꯒꯤ ꯑꯉꯥꯡꯗꯣ ꯂꯧꯏ꯫ ꯃꯤꯀꯨꯞ ꯑꯗꯨꯒꯤ ꯑꯣꯏꯕ ꯑꯉꯛꯄꯁꯤꯡꯗꯣ ꯐꯥꯖꯤꯜꯂꯒ ꯅꯨꯡꯁꯤ ꯇꯞꯅ ꯍꯥꯏꯔꯛꯏ, "ꯊꯥꯖꯗꯅ ꯅꯤꯡꯊꯦꯝ, ꯀꯔꯤ ꯂꯩꯒꯦ ꯅꯪꯕꯣ? ꯅꯪꯒꯤꯁꯨ ꯑꯉꯥꯡ ꯇꯝꯕ꯭ꯔꯣ?" ꯃꯩꯔꯥꯕ ꯅꯣꯛꯐꯦꯠꯇ ꯑꯃꯨꯛ ꯇꯧꯏ, ꯍꯪꯂꯤꯕ ꯋꯥꯍꯪꯗꯨꯒꯤ ꯄꯥꯎꯈꯨꯝꯗꯤ ꯄꯤꯗꯦ꯫ "ꯀꯝꯗꯧꯔꯤ ꯏꯆꯦ? ꯎꯅꯗꯕꯁꯨ ꯀꯨꯏꯔꯦ꯫" "ꯌꯥꯝ ꯀꯨꯏꯔꯦ꯫ ꯆꯍꯤ 4 ꯍꯥꯏꯔꯛꯂꯝꯃꯅꯤ꯫" ꯃꯩꯔꯥꯕ ꯈꯨꯝꯒꯦ ꯇꯧꯕꯅꯤ, ꯑꯗꯨꯕꯨ ꯃꯃꯥ ꯆꯧꯕꯤꯅ ꯄꯝꯂꯝꯕ ꯊꯣꯏꯕꯤꯗ ꯃꯩꯔꯥꯕꯗ ꯊꯣꯛ ꯑꯣꯟꯁꯤꯜꯂꯛꯏ꯫ "ꯀꯀꯥ, ꯑꯩ 4 ꯌꯔꯁ ꯁꯨꯔꯦ꯫ ꯅꯍꯥꯟ ꯕꯔꯊꯗꯦ ꯇꯧꯏ꯫ ꯃꯃꯥꯅ ꯀꯦꯛ ꯑꯆꯧꯕ ꯂꯩꯕꯤ꯫" ꯅꯨꯡꯁꯤ ꯅꯣꯛꯇ ꯌꯥꯗꯒꯨꯝ ꯅꯣꯛꯏ꯫ ꯃꯩꯔꯥꯕꯅ ꯊꯣꯏꯕꯤꯕꯨ ꯃꯁꯛ ꯈꯪꯗ꯭ꯔꯤ ꯈꯪꯂꯕꯗ ꯅꯨꯡꯁꯤ ꯅꯥꯀꯟꯗ ꯑꯣꯟꯊꯣꯛꯇꯨꯅ ꯀꯧꯏ꯫ "ꯇꯥꯃꯣ ꯔꯥꯖꯦꯟ, ꯊꯣꯏꯕꯤꯁꯦ ꯑꯃꯨꯛꯇ ꯂꯧꯕꯤꯌꯨ꯫ ꯒꯥꯔꯤꯗ ꯁꯥꯟꯅꯖꯁꯅꯨ꯫ ꯑꯌꯨꯛ ꯉꯟꯇꯥ ꯆꯠꯄꯅꯤꯅ ꯑꯉꯥꯡꯁꯨ ꯋꯥꯔꯝꯂꯅꯤ꯫" ꯀꯨꯏꯍꯧꯗꯦ, ꯔꯥꯖꯦꯟꯁꯨ ꯄ꯭ꯔꯞ ꯄ꯭ꯔꯞ ꯂꯥꯛꯂꯒ ꯊꯣꯏꯕꯤꯕꯨ ꯂꯧꯔꯔꯦ꯫ ꯑꯉꯥꯡꯗꯨ ꯔꯥꯖꯦꯟꯅ ꯄꯝꯕꯗꯒꯤ ꯑꯣꯟꯊꯣꯔꯛꯂꯒ ꯃꯩꯔꯥꯕꯗ ꯌꯦꯡꯗꯨꯅ ꯃꯈꯨꯠ ꯃꯆꯥꯗꯨ ꯍꯥꯏꯔꯝꯃꯤ꯫ ꯅꯨꯄꯥꯗꯨꯁꯨ ꯅꯣꯛꯃꯤ ꯅꯣꯛꯃꯤ ꯃꯈꯨꯠꯇꯨ ꯍꯥꯏꯔꯨꯏ꯫ ꯑꯉꯥꯡꯗꯨꯒꯤ ꯃꯇꯧ ꯌꯦꯡꯂꯝꯂꯒ ꯅꯨꯡꯁꯤ ꯇꯞꯅ ꯍꯥꯏꯔꯛꯏ, "ꯑꯉꯥꯡꯕꯨ ꯀꯌꯥꯝ ꯆꯥꯎꯔꯒꯦ ꯅꯪꯒꯤ?" ꯃꯩꯔꯥꯕ ꯅꯣꯛꯏ꯫ ꯅꯨꯡꯁꯤꯁꯤ ꯂꯥꯏꯖ ꯈꯛꯇꯒꯤ ꯃꯆꯦ ꯅꯠꯇꯦ, ꯃꯥꯒꯤꯁꯨ ꯃꯆꯦ ꯁꯛꯂꯝꯕꯅꯤ꯫ ꯃꯥꯅ ꯑꯣꯏꯅꯤꯡꯕ ꯑꯣꯏꯔꯁꯨ ꯅꯨꯡꯁꯤꯒꯤ ꯃꯥꯡꯗꯗꯤ ꯃꯍꯧꯁꯥꯒꯤ ꯄꯥꯈꯪ ꯃꯆꯥ ꯑꯗꯨꯒꯨꯝ ꯏꯀꯥꯏꯅ ꯇꯞꯂꯞ ꯍꯥꯏꯔꯛꯏ, "ꯄꯥꯟꯗ꯭ꯔꯦ ꯏꯆꯦ, ꯑꯩ ꯌꯨꯝ ꯄꯥꯟꯗ꯭ꯔꯦ꯫" ꯅꯨꯡꯁꯤ ꯅꯣꯛꯇ ꯌꯥꯗꯒꯨꯝ ꯅꯣꯛꯂꯒ, "ꯍꯣꯏꯅꯦ, ꯂꯝ ꯍꯦꯜꯂꯤ ꯍꯥꯏꯕꯒꯤ ꯄꯥꯎ ꯌꯥꯝ ꯇꯥꯔꯤꯁꯤ ꯌꯨꯝ ꯄꯥꯜꯂꯗꯤ ꯌꯥꯔꯣꯏꯅꯦ꯫ ꯑꯩꯗꯤ ꯊꯣꯏꯕꯤꯒ ꯂꯦꯞꯂꯝꯕꯗꯨꯗ ꯅꯪꯒꯤ ꯑꯉꯥꯡꯁꯨ ꯇꯝꯕ꯭ꯔꯥ ꯈꯜꯂꯨꯕꯅꯤ꯫" ꯊꯣꯏꯕꯤ ꯎꯕꯗꯩ ꯆꯪꯉꯛꯄꯅꯤ, ꯏꯆꯦꯒꯤ ꯑꯉꯥꯡꯅꯤ ꯈꯪꯕ꯫ ꯅꯨꯡꯁꯤ ꯑꯣꯏꯅ ꯒ꯭ꯌꯥꯟ ꯉꯥꯎꯔꯦ꯫ ꯃꯥꯁꯨ ꯑꯣꯏꯗꯕ ꯉꯥꯡꯂꯤꯕ ꯀꯧꯕꯅ ꯈꯪꯅꯤꯡꯕ ꯀꯌꯥ ꯂꯩꯔꯁꯨ ꯂꯣꯠꯁꯤꯟꯈ꯭ꯔꯦ꯫ ꯑꯅꯤꯗꯨ ꯉꯥꯏꯍꯥꯛ ꯇꯨꯃꯤꯟ ꯇꯨꯃꯤꯟ ꯂꯩꯅꯔꯝꯂꯒ ꯅꯨꯡꯁꯤꯅ ꯇꯞꯅ ꯍꯥꯏꯔꯛꯏ, "ꯍꯧꯈꯤꯕ ꯂꯣꯏꯅ ꯀꯥꯎꯊꯣꯛꯂꯒ ꯅꯈꯣꯏꯅ ꯍꯔꯥꯎꯅ ꯂꯩꯕꯗꯣ ꯏꯆꯦ ꯄꯥꯝꯃꯤꯅꯦ ꯅꯤꯡꯊꯦꯝ꯫ ꯑꯩꯈꯣꯏ ꯁꯅꯥꯁꯨ ꯌꯨꯝ ꯄꯥꯜꯂꯨ ꯍꯥꯏꯕ ꯌꯥꯗꯦ꯫ ꯃꯥꯕꯨ ꯍꯥꯏꯕ ꯂꯥꯛꯄ ꯏꯃꯨꯡ ꯃꯁꯤꯡ ꯈꯪꯗ꯭ꯔꯕꯅꯤ꯫ ꯑꯩꯅꯁꯨ ꯅꯕꯥꯏꯅꯁꯨ ꯍꯟꯖꯤꯟ ꯍꯟꯖꯤꯟ ꯃꯥꯒꯤꯗꯃꯛ ꯁꯦꯝꯕꯅꯤ꯫ ꯑꯗꯨꯕꯨ ꯁꯤꯗ ꯇꯠꯇꯨꯅ ꯂꯩꯈꯤꯕꯁꯤꯅꯅꯦ, ꯑꯩꯈꯣꯏ ꯄꯥꯡꯒꯜ ꯑꯃꯠꯇ ꯊꯣꯛꯇ꯭ꯔꯦ꯫" ꯃꯩꯔꯥꯕ ꯍꯥꯏꯐꯦꯠ ꯉꯛꯏ꯫ ꯔꯣꯀꯤꯒ ꯇꯣꯏꯅ ꯂꯣꯏꯅꯕ ꯎꯅꯕ ꯃꯔꯤ ꯂꯩꯅꯕ꯭ꯔꯥ ꯈꯜꯂꯤꯕꯅꯤ ꯃꯥꯗꯤ꯫ ꯋꯥꯈꯜꯗꯨ ꯈꯟꯅ ꯈꯟꯅ ꯈꯨꯝꯂꯛꯏ, "ꯃꯥꯕꯨ ꯔꯣꯀꯤꯒ ꯂꯨꯍꯣꯡꯅꯤ ꯍꯥꯏꯕꯗꯥꯏ? ꯆꯨꯝꯅꯒꯤ ꯂꯨꯍꯣꯡꯕ ꯌꯩꯊꯣꯛꯄ ꯅꯠꯇ꯭ꯔꯅꯦ?" ꯅꯨꯡꯁꯤ ꯇꯞꯅ ꯅꯣꯛꯂꯛꯏ꯫ "ꯀꯗꯥꯏꯗꯒꯤ ꯔꯣꯀꯤꯅꯣꯗ? ꯔꯣꯀꯤꯗꯕꯨ ꯑꯣꯏꯔꯁꯨ ꯂꯨꯍꯣꯡꯕꯤꯌꯨ ꯌꯥꯔꯕꯗꯤ ꯐꯔꯕꯅꯤ꯫ ꯑꯗꯨꯗꯤ ꯐꯔꯦꯁꯦ, ꯃꯇꯥꯡ ꯆꯥꯕꯗ ꯑꯃꯨꯛ ꯊꯦꯡꯅꯁꯤ, ꯏꯆꯦ ꯆꯠꯂꯨꯈꯤꯒꯦ꯫" ꯃꯩꯔꯥꯕꯒꯤ ꯋꯥ ꯇꯥꯔꯝꯗ ꯅꯨꯡꯁꯤ ꯃꯥꯏ ꯂꯩꯊꯣꯛꯏ꯫ ꯑꯗꯨꯕꯨ ꯔꯥꯖꯦꯟꯁꯨ ꯃꯈꯣꯏꯅ ꯂꯩꯔꯤꯕ ꯑꯗꯣꯝꯗ ꯄ꯭ꯔꯕꯞ ꯆꯪꯁꯤꯜꯂꯒ ꯍꯥꯏꯔꯔꯦ, "ꯀꯝꯗꯧꯅꯤ ꯅꯨꯡꯁꯤ? ꯒꯥꯔꯤꯁꯤꯗꯤ ꯅꯨꯡꯁꯤꯠ ꯑꯃꯠꯇ ꯌꯥꯎꯔꯝꯗ꯭ꯔꯦ꯫ ꯑꯩꯅꯁꯨ ꯍꯦꯛ ꯌꯦꯡꯍꯧꯗ꯭ꯔꯦ꯫ ꯀꯤꯂꯣꯃꯤꯇꯔ 2 ꯐꯥꯎꯕ ꯊꯧꯕ ꯌꯥꯔꯔꯣꯏ꯫ ꯀꯝꯗꯧꯅꯤ ꯏꯕꯦꯝꯃ? ꯃꯦꯗꯥꯝ ꯁꯅꯥꯕꯨ ꯀꯧꯒꯗ꯭ꯔꯥ?" ꯅꯨꯡꯁꯤꯁꯨ ꯇꯍꯥ ꯇꯍꯥ ꯈꯨꯝꯒꯦ ꯇꯧꯕꯅꯤ, ꯃꯩꯔꯥꯕꯅ ꯍꯥꯏꯔꯛꯏ ꯇꯞꯅ, ꯃꯤꯠꯌꯦꯡꯗꯨꯅ ꯔꯥꯖꯦꯟꯗꯅꯤ꯫ "ꯌꯥꯔꯅꯤ ꯇꯥꯃꯣ, ꯏꯆꯦꯁꯦ ꯑꯩ ꯊꯤꯜꯂꯝꯃꯒꯦ꯫ ꯃꯦꯀꯥꯅꯤꯛꯁꯨ ꯀꯧꯖꯔꯝꯒꯦ꯫ ꯑꯩꯒꯤ ꯑꯉꯥꯡ ꯑꯃꯁꯨ ꯇꯥꯃꯣꯒꯤ ꯅꯥꯛꯇ ꯊꯝꯖꯔꯝꯒꯦ꯫" ꯋꯥꯍꯩꯗꯨꯗ ꯔꯥꯖꯦꯟ ꯅꯨꯡꯁꯤꯗ ꯌꯦꯡꯂꯛꯏ꯫ ꯑꯗꯨꯕꯨ ꯃꯇꯥꯡꯗꯨꯗ ꯅꯨꯡꯁꯤꯅ ꯃꯔꯩ ꯌꯦꯠꯂꯨꯔꯕꯗꯤ ꯑꯇꯥꯛ ꯑꯐꯣꯡꯅꯒꯅꯤ, ꯀꯔꯤꯒꯨꯝꯕ ꯑꯃ ꯂꯣꯠꯄ ꯃꯥꯜꯂꯅꯤ ꯈꯟꯅ ꯅꯨꯡꯁꯤ ꯎꯄꯥꯏ ꯂꯩꯇ ꯅꯣꯛꯊꯣꯔꯛꯂꯦ꯫ "ꯃꯗꯨ ꯃꯉꯥꯏꯔꯦ, ꯇꯥꯃꯣꯁꯨ ꯒ꯭ꯌꯥꯟ ꯇꯥꯅ ꯂꯥꯛꯄꯤꯍꯧꯔꯣ, ꯑꯩ ꯊꯣꯏꯕꯤꯁꯤ ꯄꯨꯖꯔꯝꯂꯒꯦ꯫" ꯃꯇꯥꯡꯗꯨꯗ ꯌꯥꯅꯔꯗꯨꯅ ꯅꯨꯡꯁꯤ ꯊꯣꯏꯕꯤꯕꯨ ꯒꯥꯔꯤꯗꯒꯤ ꯂꯧꯔꯨꯏ꯫ ꯃꯈꯣꯏꯒꯤ ꯗꯥꯎꯅ ꯇꯥꯔꯤꯕꯗꯣ ꯑꯉꯥꯡꯗꯨ ꯇꯨꯝꯗꯨꯅ ꯂꯩꯔꯝꯂꯦ꯫ ꯌꯥꯍꯧ ꯉꯟꯅ ꯍꯧꯗꯨꯅ ꯆꯠꯈꯤꯕ ꯑꯗꯨꯅꯁꯨ ꯃꯁꯥꯗꯨ ꯋꯥꯕꯅ ꯒꯥꯔꯤꯗ ꯍꯦꯛ ꯊꯝꯃꯒ ꯇꯨꯝꯈ꯭ꯔꯕꯅꯤ꯫ ꯃꯔꯩ ꯌꯦꯠꯂꯨꯕ ꯌꯥꯗꯕꯅ ꯅꯨꯡꯁꯤ ꯊꯣꯏꯕꯤꯕꯨ ꯄꯝꯂꯒ ꯎꯄꯥꯏ ꯂꯩꯇ ꯃꯩꯔꯥꯕꯒꯤ ꯒꯥꯔꯤꯗ ꯀꯥꯈꯠꯂꯤ꯫ ꯁꯣꯝꯗꯅ ꯂꯥꯟ ꯑꯃꯅꯤ꯫ ꯀꯨꯟꯖꯣ ꯃꯅꯤꯄꯨꯔꯗ ꯍꯦꯛ ꯊꯨꯡꯂꯕꯒ ꯅꯟꯗꯔꯥꯖꯀꯤꯗ ꯂꯥꯛꯏ꯫ ꯅꯟꯗꯔꯥꯖꯀꯤ ꯃꯆꯤꯟꯗꯒꯤ ꯋꯥꯔꯤ ꯄꯨꯝꯅꯃꯛ ꯇꯥꯔꯦ꯫ ꯑꯗꯨꯕꯨ ꯂꯨꯔꯤꯕꯗꯤ ꯅꯟꯗꯔꯥꯖꯅ ꯁꯦꯀ꯭ꯌꯣꯔ ꯗ꯭ꯔꯥꯏꯚ ꯑꯗꯣ ꯃꯥꯒꯤ ꯃꯐꯝꯗ ꯂꯩꯇꯦ ꯍꯥꯏꯔꯛꯄ ꯑꯗꯨꯅꯤ꯫ ꯃꯌꯥꯏ ꯀꯥ ꯑꯗꯨꯗ ꯀꯨꯟꯖꯣ ꯃꯀꯣꯛ ꯄꯥꯏꯗꯨꯅ ꯐꯝꯂꯤ꯫ ꯂꯥꯏꯖ ꯍꯜꯂꯛꯂꯕ ꯃꯇꯝ ꯑꯣꯏꯕꯅ ꯑꯅꯤꯗꯨ ꯋꯥꯔꯤ ꯀꯟꯅ ꯁꯥꯟꯅꯕꯁꯨ ꯌꯥꯗ꯫ ꯈꯣꯟꯖꯦꯜ ꯇꯞꯅ ꯃꯈꯥ ꯇꯥꯔꯛꯏ꯫ "ꯅꯟꯗ, ꯄꯣꯠꯇꯨ ꯅꯪꯉꯣꯟꯗ ꯂꯩꯐꯝ ꯊꯣꯛꯄꯅꯤ꯫ ꯑꯗꯨꯕꯨ ꯍꯦꯛꯇ ꯇꯔꯥꯏꯅ ꯃꯥꯡꯕ ꯌꯥꯕ ꯄꯣꯠꯀꯨꯝ ꯅꯪꯅ ꯉꯁꯤꯗ ꯑꯩꯉꯣꯟꯗ ꯍꯥꯏꯔꯛꯂꯤꯁꯤꯕꯨ ꯑꯩꯈꯣꯏ ꯂꯣꯏꯅ ꯁꯤꯔꯁꯤ ꯍꯥꯏꯕ꯭ꯔꯥ?" ꯅꯟꯗꯔꯥꯖ ꯃꯊꯥ ꯁꯥꯅ, ꯑꯩꯗꯤ ꯅꯉꯣꯟꯗ ꯂꯩꯔꯝꯒꯗ꯭ꯔꯥ ꯈꯜꯂꯤꯕꯅꯤ꯫ ꯑꯗꯨꯛ ꯂꯨꯕ ꯄꯣꯠ ꯑꯃ ꯅꯪꯅ ꯑꯩꯉꯣꯟꯗ ꯊꯥꯖꯅ ꯊꯝꯂꯝꯒꯅꯤ ꯍꯥꯏꯕꯗꯤ ꯈꯜꯂꯨꯗꯦ꯫ ꯍꯧꯖꯤꯛꯄꯨ ꯑꯩꯈꯣꯏꯅ ꯇꯧꯒꯗꯕꯁꯤ ꯀꯔꯤꯅꯣ?" "ꯃꯊꯥ ꯁꯥꯕꯒꯤ ꯃꯇꯝ ꯅꯠꯇꯦꯅꯦ ꯅꯟꯗꯔꯥꯖ꯫ ꯁꯦꯀ꯭ꯌꯨꯔ ꯗ꯭ꯔꯥꯏꯚ ꯑꯗꯨ ꯅꯦꯁꯅꯦꯜ ꯁꯦꯀ꯭ꯌꯨꯔꯤꯇꯤ ꯉꯥꯛꯂꯤꯕꯁꯤꯡꯗꯒꯤ ꯍꯧꯅ ꯀ꯭ꯔꯤꯃꯤꯅꯦꯜ, ꯗ꯭ꯔꯒ ꯗꯤꯂꯔ ꯃꯈꯜ ꯃꯈꯜ ꯈꯨꯗꯤꯡꯃꯛꯀꯤ ꯃꯤꯅ ꯊꯤꯅꯔꯤꯕ ꯗ꯭ꯔꯥꯏꯚꯅꯤ꯫ ꯅꯪꯁꯨ ꯀꯥꯆꯤꯟ ꯀꯣꯌꯥ ꯊꯤꯌꯨ, ꯑꯩꯁꯨ ꯊꯤꯒꯦ꯫ ꯃꯗꯨꯗ ꯌꯥꯎꯔꯤꯕꯗꯨꯗꯤ ꯕꯤꯖꯤꯅꯦꯁ ꯗꯤꯜ ꯈꯛꯇ ꯅꯠꯇꯦꯅꯦ꯫ ꯅꯪꯅ ꯍꯦꯟꯅ ꯈꯪꯂꯤꯕ ꯅꯠꯇ꯭ꯔꯥ?" ꯅꯟꯗꯅꯤ ꯁꯥꯔ ꯁꯣꯔ ꯇꯠꯇꯅ ꯍꯣꯟꯊꯩ꯫ ꯀꯨꯟꯖꯣ ꯇꯞꯅ ꯃꯈꯥ ꯇꯥꯔꯛꯏ, "ꯑꯩꯁꯨ ꯊꯕꯛꯁꯤ ꯔꯤꯇꯥꯌꯔ ꯇꯧꯔꯒꯦ ꯈꯜꯂꯤ꯫ ꯅꯟꯗꯔꯥꯖ, ꯅꯪ ꯑꯩꯒꯤ ꯈꯨꯠꯌꯦꯠꯅꯤ꯫ ꯅꯪ ꯌꯥꯎꯗꯕꯗ ꯑꯩꯒꯤ ꯕꯤꯖꯤꯅꯦꯁ ꯑꯔꯦꯝꯕꯅꯤ꯫ ꯑꯗꯨꯕꯨ ꯅꯪ ꯑꯩ ꯄꯨꯟꯅ ꯍꯧꯗꯣꯛꯃꯤꯟꯅꯈꯤꯕꯅꯤ꯫ ꯅꯪ ꯑꯩ ꯄꯨꯟꯅ ꯂꯣꯏꯁꯤꯟꯈ꯭ꯔꯁꯤ꯫ ꯑꯔꯣꯏꯕ ꯗꯤꯜ ꯑꯃꯈꯛ ꯂꯩ꯫ ꯃꯁꯤꯕꯨ ꯂꯣꯏꯈ꯭ꯔꯕꯗꯤ ꯅꯪ ꯑꯩꯒꯤ ꯑꯊꯤꯕ ꯃꯤꯡ ꯑꯁꯦ ꯃꯨꯠꯈꯤꯕꯁꯨ ꯌꯥꯅ ꯂꯩꯔꯤꯕꯅꯤ꯫" ꯋꯥꯍꯩꯗꯨꯗ ꯅꯟꯗꯔꯥꯖ ꯀꯔꯤꯅꯣ ꯈꯪꯅꯤꯡꯅ ꯌꯦꯡꯂꯛꯏ꯫ ꯀꯨꯟꯖꯣꯅ ꯃꯈꯥ ꯇꯥꯒꯦ ꯍꯦꯛ ꯇꯧꯕꯒ ꯂꯥꯏꯖ ꯃꯈꯨꯠꯇ ꯀꯣꯐꯤ ꯀꯞ ꯑꯅꯤ ꯄꯥꯏꯗꯨꯅ ꯊꯣꯔꯛꯏ꯫ ꯃꯥꯕꯨ ꯎꯕꯗ ꯀꯨꯟꯖꯣ ꯃꯥꯏꯊꯣꯡ ꯁꯠ ꯑꯣꯟꯗꯨꯅ ꯅꯣꯛꯂꯛꯏ꯫ "ꯏꯆꯥ ꯁꯅꯥꯁꯤꯗꯤ ꯆꯍꯤ ꯌꯥꯝꯂꯒꯕꯨ ꯑꯉꯥꯡ ꯃꯥꯟꯊꯣꯛꯂꯦꯗꯅ ꯁꯤꯗꯤ꯫" ꯂꯥꯏꯖ ꯅꯣꯛꯄꯗꯃꯛ ꯅꯣꯛꯏ꯫ ꯃꯥꯁꯨ ꯆꯪꯁꯤꯜꯂꯒ ꯀꯣꯐꯤꯗꯨ ꯊꯝꯅꯕ ꯄ꯭ꯂꯦꯠꯇꯨ ꯍꯥꯟꯅ ꯊꯝꯃꯤ꯫ ꯀꯨꯟꯖꯣ ꯇꯞꯅ ꯃꯈꯥ ꯇꯥꯏ, "ꯊꯕꯛꯇꯤ ꯀꯝꯗꯧꯔꯦ? ꯅꯨꯡꯉꯥꯏꯇꯕ ꯂꯩꯇꯦꯗꯅ? ꯂꯩꯔꯗꯤ ꯍꯦꯛꯇ ꯍꯥꯏꯌꯨꯀꯣ, ꯏꯆꯥꯅ ꯋꯥꯅ ꯂꯩꯕ ꯌꯥꯕ ꯅꯠꯇꯦ꯫" ꯂꯥꯏꯖ ꯄ꯭ꯂꯦꯠ ꯑꯃ ꯀꯨꯟꯖꯣꯒꯤ ꯃꯥꯡꯗ ꯇꯞꯅ ꯏꯟꯁꯤꯜꯂꯒ ꯊꯝꯃꯤ, ꯃꯊꯧꯗꯣ ꯇꯧꯅ ꯇꯧꯅ꯫ "ꯂꯩꯖꯗꯦ ꯄꯄꯥ꯫ ꯃꯅꯤꯄꯨꯔꯅꯤꯅ ꯈꯔꯕꯨꯗꯤ ꯃꯔꯩ ꯂꯩꯅꯩ, ꯑꯗꯨꯕꯨ ꯃꯗꯨꯅ ꯊꯣꯏꯅ ꯋꯥꯔꯦ ꯍꯥꯏꯕ ꯋꯥꯔꯤ ꯑꯃꯗꯤ ꯑꯣꯏꯗꯦ꯫" ꯇꯥꯟꯖꯥꯗꯨꯗ ꯁꯨꯃꯥꯡꯗ ꯒꯥꯔꯤ ꯈꯥꯝꯈꯤ꯫ ꯂꯥꯏꯖꯁꯨ ꯃꯆꯥ ꯍꯜꯂꯛꯂꯦ ꯈꯟꯅ ꯊꯕꯛꯇꯣ ꯍꯣꯕꯦ ꯍꯣꯕꯦ ꯇꯧꯏ꯫ ꯃꯄꯥꯒꯤ ꯄ꯭ꯂꯦꯠ ꯑꯃꯃꯨꯛ ꯊꯝꯃꯤ꯫ ꯀꯣꯐꯤ ꯑꯗꯣ ꯀꯞ ꯑꯃ ꯀꯨꯟꯖꯣꯗ ꯇꯞꯅ ꯂꯥꯜꯂꯤ꯫ ꯂꯥꯟꯁꯤꯜꯂꯛꯄ ꯑꯣꯏꯅ ꯃꯄꯥꯒꯤ ꯄ꯭ꯂꯦꯠ ꯑꯗꯨꯗ ꯀꯣꯐꯤꯗꯨ ꯍꯦꯛ ꯊꯝꯒꯦ ꯇꯧꯕꯒ ꯊꯣꯡꯖꯤꯜꯗ ꯈꯪꯌꯦꯡ ꯌꯦꯡꯊꯣꯛꯂꯨꯏ꯫ ꯑꯗꯨꯕꯨ ꯁꯅꯥꯏꯕꯦꯝꯃ ꯄꯥꯏꯔꯝꯕ ꯀꯞꯇꯣ ꯃꯈꯨꯠꯇꯒꯤ ꯈꯣꯟꯖꯦꯜ ꯊꯣꯛꯅ ꯊꯥꯗꯔꯛꯂꯦ꯫ ꯀꯣꯛꯆꯥꯎꯕꯤ ꯀꯥꯈꯤꯗꯨꯅ ꯃꯁꯥꯗꯨ ꯈꯪꯄ꯭ꯔꯦꯛ ꯈꯪꯅ ꯆꯞ ꯌꯨꯡꯗꯨꯅ ꯂꯦꯞꯄꯤ꯫ ꯃꯗꯨꯗꯤ ꯏꯁꯤꯁꯤꯡꯅ ꯇꯨꯝꯂꯤꯕ ꯃꯆꯥꯕꯨ ꯃꯩꯔꯥꯕꯅ ꯄꯝꯗꯨꯅ ꯊꯣꯡꯖꯤꯟꯗ ꯂꯦꯞꯂꯤꯕ ꯑꯗꯣ ꯃꯥꯒꯤ ꯄꯨꯟꯁꯤꯗ ꯈ꯭ꯋꯥꯏꯗꯒꯤ ꯊꯤꯕ ꯑꯃꯁꯨꯡ ꯈ꯭ꯋꯥꯏꯗꯒꯤ ꯑꯀꯤꯕꯒꯤ ꯃꯁꯛ ꯑꯣꯏꯔꯤꯕ ꯄꯦꯟꯇꯤꯡ ꯑꯃ ꯎꯈꯤꯕꯒꯨꯝ ꯊꯣꯛꯂꯦ꯫ ꯃꯩꯔꯥꯕꯒꯤ ꯃꯊꯥꯗ ꯇꯨꯝꯂꯤꯕ ꯃꯆꯥꯕꯨ ꯁꯦꯠꯇꯨꯅ ꯂꯧꯔꯒ ꯃꯥꯅ ꯆꯦꯠꯅ ꯀꯣꯟꯁꯤꯜꯂꯤ꯫ ꯄꯥꯈꯠꯅ ꯏꯊꯛ ꯊꯛꯀꯠꯂꯕ ꯃꯤꯠ ꯑꯗꯨꯅ ꯃꯩꯔꯥꯕꯗ ꯍꯟꯅ ꯍꯟꯅ ꯌꯦꯡꯂꯝꯂꯒ ꯂꯥꯏꯖ ꯏꯃꯨꯡꯗ ꯄ꯭ꯔꯞ ꯄ꯭ꯔꯞ ꯆꯦꯟꯁꯤꯟꯈ꯭ꯔꯦ꯫ ꯃꯇꯧꯗꯨꯗ ꯒ꯭ꯌꯥꯟ ꯉꯥꯎꯍꯧꯔꯕ ꯃꯩꯔꯥꯕ ꯅꯥꯛ ꯌꯦꯠꯇ ꯀꯅꯥ ꯂꯩ ꯀꯥꯎꯔꯨꯔꯦ꯫ ꯇꯨꯡꯗ ꯆꯪꯂꯛꯄ ꯅꯨꯡꯁꯤꯅ ꯏꯇꯞ ꯇꯞꯅ ꯍꯥꯏꯔꯛꯏ, "ꯅꯤꯡꯊꯦꯝ, ꯀꯣꯐꯤ ꯊꯛꯈꯤꯁꯤ꯫ ꯏꯆꯦ ꯀꯣꯐꯤ ꯁꯦꯝꯂꯛꯀꯦ꯫" ꯍꯧꯖꯤꯛꯇ ꯅꯨꯄꯥꯗꯨ ꯒ꯭ꯌꯥꯟ ꯂꯥꯛꯂꯦ꯫ ꯑꯗꯨꯕꯨ ꯑꯀꯣꯏꯕꯗ ꯐꯝꯂꯝꯂꯤꯕ ꯃꯤꯁꯛ ꯑꯅꯤꯗꯨ ꯎꯕꯗ ꯃꯩꯔꯥꯕꯗꯨ ꯒ꯭ꯌꯥꯟ ꯍꯦꯟꯅ ꯂꯥꯛꯏ꯫ ꯅꯟꯗꯔꯥꯖ ꯋꯥ ꯉꯥꯡꯗ ꯃꯤꯠꯌꯦꯡꯅ ꯃꯩꯔꯥꯕꯕꯨ ꯌꯦꯡꯂꯝꯃꯤ꯫ ꯀꯨꯟꯖꯣꯁꯨ ꯃꯩꯔꯥꯕꯕꯨ ꯈꯪꯏ, ꯑꯗꯨꯕꯨ ꯌꯥꯝꯅ ꯃꯨꯟꯅ ꯈꯪꯂꯨꯕꯗꯤ ꯅꯠꯇꯦ꯫ ꯌꯨꯝ ꯑꯁꯤꯗꯗꯤ ꯃꯍꯥꯛ ꯁꯅꯥ ꯏꯕꯦꯝꯃꯒ ꯃꯔꯤ ꯂꯩꯅꯔꯝꯕ ꯅꯨꯄꯥ ꯑꯗꯨꯅꯤ ꯍꯥꯏꯕ꯫ ꯃꯤꯡ ꯑꯗꯨꯗꯒꯤ ꯍꯦꯟꯕ ꯑꯍꯦꯟꯕ ꯃꯤꯡ ꯂꯩꯇꯕꯅ ꯃꯩꯔꯥꯕ ꯅꯨꯡꯁꯤꯗ ꯇꯞꯅ ꯑꯣꯟꯁꯤꯜꯂꯛꯏ꯫ "ꯅꯣꯡꯃ ꯊꯛꯀꯦ ꯏꯆꯦ, ꯑꯩꯁꯨ ꯊꯕꯛ ꯑꯃ ꯆꯠꯀꯗꯕꯅꯤ, ꯉꯁꯤꯒꯤꯗꯤ ꯌꯧꯔꯒꯦ꯫" ꯁꯤ ꯍꯥꯏꯗꯨꯅ ꯅꯟꯗꯔꯥꯖ ꯀꯨꯟꯖꯣ ꯑꯅꯤꯗ ꯌꯦꯡꯂꯝꯃꯤ꯫ ꯅꯨꯡꯁꯤꯒꯤ ꯄꯥꯎꯈꯨꯝ ꯇꯥꯔꯝꯗ ꯃꯩꯔꯥꯕ ꯇꯍꯥ ꯇꯍꯥ ꯊꯣꯔꯛꯂꯦ꯫ ꯈꯣꯡꯊꯥꯡ ꯑꯗꯨ ꯒꯝ ꯒꯝ ꯊꯥꯡꯂꯛꯂꯒ ꯁꯨꯃꯥꯡꯗ ꯈꯥꯝꯂꯤꯕ ꯒꯥꯔꯤꯗꯨꯒꯤ ꯊꯣꯡ ꯍꯥꯡꯉꯤ꯫ ꯀꯔꯤꯒꯨꯝꯕ ꯑꯃ ꯅꯤꯡꯁꯤꯡꯂꯛꯇꯨꯅ ꯃꯩꯔꯥꯕ ꯆꯞ ꯂꯦꯞꯇꯨꯅ ꯑꯀꯣꯏꯕꯗꯨ ꯌꯦꯡꯂꯤ꯫ ꯍꯧꯔꯝꯃꯤ ꯉꯁꯤ ꯐꯥꯎꯕ ꯃꯥꯅ ꯆꯥꯔ ꯄꯤꯈꯤꯕ ꯂꯩꯍꯥꯎꯗꯣ ꯁꯅꯥ ꯏꯕꯦꯝꯃꯒꯤ ꯁꯨꯃꯥꯡꯗ ꯉꯁꯤ ꯐꯥꯎꯕ ꯍꯧꯔꯝꯂꯤ꯫ ꯂꯩꯕꯥꯛ ꯆꯐꯨꯗ ꯊꯥꯕ ꯂꯥꯏꯁꯪ ꯃꯃꯥꯡꯒꯤ ꯊꯔꯣꯗꯤ ꯃꯅꯥ ꯉꯥꯛꯇ ꯉꯥꯏꯔꯝꯂꯦ꯫ ꯈꯪꯗꯦ, ꯃꯇꯝ ꯅꯠꯇꯕꯅꯔꯥ? ꯑꯣꯏꯔꯣꯝ ꯊꯪꯕ ꯌꯦꯅꯈꯥꯗ ꯌꯦꯡꯂꯨꯏ꯫ ꯅꯤꯡꯁꯤꯡꯂꯛꯏ, ꯅꯣꯡꯉꯥꯜꯂꯛꯄꯗ ꯀꯦꯜꯂꯝꯕ ꯁꯤꯡꯒꯥꯔꯩꯒꯤ ꯈꯨꯖꯣꯛ ꯈꯨꯖꯣꯛ ꯁꯅꯥ ꯄꯤꯊ꯭ꯔꯥꯏꯗ ꯍꯥꯞꯂꯒ ꯃꯃꯥꯁꯦ ꯏꯕꯦꯝꯃꯅ ꯁꯅꯥ ꯀꯣꯔꯧ ꯈꯨꯔꯨꯝꯅꯕꯒꯤꯗꯃꯛ ꯁꯅꯥ ꯏꯕꯦꯝꯃꯅ ꯈꯨꯟꯖꯈꯤꯕ ꯌꯦꯅꯈꯥ ꯃꯇꯣꯟꯒꯤ ꯁꯤꯡꯒꯥꯔꯩ꯫ ꯑꯍꯣꯡꯕ ꯑꯃꯠꯇ ꯂꯩꯔꯝꯗꯦ꯫ ꯍꯣꯡꯂꯤꯕ ꯍꯥꯏꯕꯕꯨ ꯌꯨꯝꯐꯝ ꯑꯣꯏꯔꯤꯕ ꯃꯐꯝ ꯑꯗꯨꯒ ꯃꯈꯣꯏ ꯑꯅꯤꯒꯤ ꯊꯃꯣꯏ ꯈꯛꯇ ꯉꯥꯏꯔꯝꯂꯦ꯫ ꯍꯧꯈꯤꯕꯅ ꯂꯥꯡꯒꯣꯏ ꯆꯟꯁꯤꯜꯂꯛꯂꯕꯗ ꯃꯩꯔꯥꯕ ꯁꯣꯔ ꯇꯞꯅ ꯍꯣꯟꯊꯔꯒ ꯒꯥꯔꯤ ꯀꯥꯒꯦ ꯍꯣꯠꯅꯩ꯫ ꯑꯗꯨꯕꯨ ꯑꯔꯣꯏꯕ ꯑꯣꯏꯅ ꯃꯍꯧꯁꯥ ꯃꯥꯅ ꯍꯦꯛ ꯍꯦꯛ ꯌꯦꯡꯈꯤꯕ ꯂꯥꯏꯖꯒꯤ ꯀꯥꯒꯤ ꯊꯣꯡꯅꯥꯎ ꯑꯗꯨꯗ ꯉꯁꯤꯁꯨ ꯑꯣꯟꯈꯠꯇꯨꯅ ꯌꯦꯡꯂꯨꯏ꯫ ꯍꯣꯡꯕ ꯂꯩꯇ꯭ꯔꯕ ꯍꯩꯄꯥꯜ ꯂꯩꯄꯥꯜ ꯑꯗꯨꯒꯨꯝ ꯉꯁꯤꯁꯨ ꯂꯦꯞꯂꯝꯃꯤ, ꯃꯍꯧꯁꯥꯒꯨꯝ ꯂꯦꯞꯂꯝꯃꯤ꯫ ꯈꯦꯟꯅꯔꯤꯕ ꯍꯥꯏꯕꯕꯨ ꯃꯍꯧꯁꯥꯅ ꯁꯅꯥ ꯏꯕꯦꯝꯃꯒꯤ ꯃꯣꯃꯣꯟ ꯅꯣꯛꯄ ꯃꯥꯏꯊꯣꯡꯅ ꯃꯥꯕꯨ ꯌꯦꯡꯗꯨꯅ ꯅꯣꯛꯂꯝꯕꯅꯤ꯫ ꯑꯗꯨꯒ ꯉꯁꯤꯅ ꯄꯤꯅ ꯊꯨꯝꯃꯠꯂꯕ ꯃꯤꯠ ꯑꯗꯨꯒ ꯃꯊꯥꯅꯨꯡꯗꯅ ꯊꯣꯏꯕꯤꯕꯨ ꯆꯦꯠꯅ ꯀꯣꯜꯂꯒ ꯃꯥꯕꯨ ꯌꯦꯡꯗꯨꯅ ꯂꯦꯞꯂꯝꯃꯤ꯫ ꯃꯤꯠꯆꯥꯟꯅꯈꯤꯕ ꯃꯤꯠꯌꯦꯡ ꯑꯃꯗ ꯋꯥꯔꯧꯅ ꯂꯩꯁꯤꯟꯈꯤ ꯃꯔꯨꯝꯗ꯫